ꯇꯥꯕꯤꯔꯤꯕ ꯑꯃꯗꯤ ꯃꯤꯠꯌꯦꯡ ꯇꯥꯕꯤꯔꯤꯕꯁꯤꯡꯕꯨ ꯑꯍꯥꯟꯕꯃꯛꯇꯗ ꯏꯀꯥꯏ ꯈꯨꯝꯅꯖꯕꯒ ꯂꯣꯏꯅꯅ ꯇꯔꯥꯝꯅ ꯑꯣꯛꯆꯔꯤ꯫ ꯉꯁꯤ ꯑꯃꯨꯛ ꯄꯨꯝꯅꯃꯛꯀꯤꯗꯃꯛꯇ ꯄꯨꯖꯔꯛꯂꯤꯕ ꯌꯥꯝꯅ ꯅꯨꯡꯉꯥꯏꯔꯒꯗꯕ ꯐꯤꯂꯝ ꯑꯁꯤ ꯂꯛꯀꯤ ꯚꯥꯁꯀꯔ ꯍꯥꯏꯔꯤꯕ ꯐꯤꯂꯝ ꯑꯗꯨꯅꯤ꯫ ꯂꯛꯀꯤ ꯚꯥꯁꯀꯔ ꯍꯥꯏꯔꯤꯕ ꯐꯤꯂꯝ ꯑꯁꯤ 2024ꯒꯤ ꯑꯣꯛꯇꯣꯕꯔ 31st release ꯇꯧꯈꯤꯕ ꯌꯥꯝꯅ ꯅꯧꯔꯤꯕ ꯐꯤꯂꯝ ꯑꯃꯅꯤ꯫ ꯐꯤꯂꯝ ꯑꯁꯤ ꯀ꯭ꯔꯥꯏꯝ ꯑꯃꯁꯨꯡ ꯗ꯭ꯔꯃꯥꯗ ꯌꯨꯝꯐꯝ ꯑꯣꯏꯔꯤ꯫ ꯐꯤꯂꯝ ꯑꯁꯤꯒꯤ ꯃꯔꯨꯑꯣꯏꯕ ꯔꯣꯜ ꯂꯧꯔꯤꯕꯁꯤꯡ ꯑꯗꯨꯗꯤ ꯗꯨꯜꯀꯔ ꯁꯜꯃꯥꯟ ꯑꯃꯁꯨꯡ ꯃꯤꯅꯥꯛꯁꯤ ꯆꯧꯙꯔꯤ ꯑꯁꯤꯅꯤ꯫ ꯐꯤꯂꯝ ꯑꯁꯤꯒꯤ ꯔꯦꯇꯤꯡꯁꯤꯡꯗꯤ IMDbꯗ 10ꯒꯤ ꯃꯅꯨꯡꯗ 8.4 ꯐꯪꯂꯤ, ꯑꯗꯨꯒ ꯒꯦꯖꯦꯠꯁ 360ꯅ ꯁ꯭ꯇꯥꯔ 5ꯒꯤ ꯃꯅꯨꯡꯗ 3.7 ꯁ꯭ꯇꯥꯔ ꯄꯤꯔꯤ꯫ ꯐꯤꯂꯝ ꯑꯁꯤ ꯌꯥꯝꯅ ꯅꯧꯔꯤꯕꯇ ꯅꯠꯇꯅ ꯃꯌꯥꯝꯅꯁꯨ ꯌꯥꯝꯅ ꯄꯥꯝꯅꯔꯤꯕ ꯐꯤꯂꯝ ꯑꯃꯅꯤ꯫ ꯑꯁꯤꯒꯨꯝꯂꯕ ꯅꯨꯡꯉꯥꯏ ꯅꯨꯡꯉꯥꯏꯔꯕ ꯐꯤꯂꯝꯁꯤꯡ ꯑꯁꯤꯕꯨ ꯌꯦꯡꯕꯤꯅꯕ ꯆꯦꯅꯦꯜ ꯑꯁꯤ ꯁꯕꯁꯀ꯭ꯔꯥꯏꯕ ꯇꯧꯕꯤꯗꯨꯅ ꯁꯤꯌꯥꯔ, ꯀꯃꯦꯟꯠ ꯇꯧꯕꯤꯔꯛꯎ꯫ ꯑꯩꯈꯣꯏꯕꯨ ꯁꯄꯣꯔꯠ ꯇꯧꯕꯤꯌꯨ ꯍꯥꯏꯖꯔꯤ꯫ ꯑꯗꯨꯗꯤ ꯃꯌꯥꯝ, ꯌꯥꯝꯅ ꯀꯣꯏꯊꯣꯛꯇꯅ ꯐꯤꯂꯝꯒꯤ ꯋꯥꯔꯤꯗ ꯑꯃꯨꯛ ꯄꯨꯛꯅꯤꯡ ꯆꯤꯡꯁꯤꯟꯖꯔꯤ꯫ ꯐꯤꯂꯝ ꯑꯁꯤ ꯍꯧꯔꯛꯄꯗ 1992ꯒꯤ ꯃꯇꯝꯅꯤ꯫ ꯃꯨꯝꯕꯥꯏꯒꯤ ꯃꯐꯝ ꯑꯃ ꯎꯠꯂꯛꯏ꯫ ꯁꯤꯟ ꯑꯁꯤꯗ ꯚꯥꯁꯀꯔ ꯀꯧꯕ ꯃꯤꯑꯣꯏ ꯑꯃ ꯃꯣꯔꯅꯤꯡ ꯋꯥꯛ ꯇꯧꯔꯨꯔꯒ ꯃꯌꯨꯝ ꯇꯝꯅ ꯂꯥꯛꯏ꯫ ꯃꯇꯝ ꯑꯁꯤꯗ CBI officer Lakshman ꯑꯃꯁꯨꯡ ꯃꯈꯣꯏꯒꯤ ꯇꯤꯝꯅ ꯚꯥꯁꯀꯔꯒꯤ ꯃꯌꯨꯝꯗ ꯔꯦꯗ ꯆꯠꯊꯔꯝꯃꯤ, ꯑꯗꯨꯒ ꯚꯥꯁꯀꯔꯕꯨ ꯐꯥꯗꯨꯅ ꯄꯨꯈꯤ꯫ ꯑꯣꯐꯤꯁꯔ ꯂꯛꯁꯃꯟꯅ ꯚꯥꯁꯀꯔ ꯑꯗꯨ ꯕꯦꯡꯛ ꯑꯃꯗ ꯄꯨꯗꯨꯅ ꯂꯥꯛꯏ꯫ ꯕꯦꯡꯛ ꯑꯁꯤ ꯚꯥꯁꯀꯔꯅ ꯊꯕꯛ ꯇꯧꯔꯝꯕ ꯕꯦꯡꯛ ꯑꯃꯅꯤ꯫ ꯕꯦꯡꯛ ꯑꯁꯤ ꯃꯒꯙ ꯕꯦꯡꯛꯅꯤ꯫ ꯂꯛꯁꯃꯟꯅ ꯚꯥꯁꯀꯔꯗ ꯍꯥꯏꯔꯛꯏ, "ꯅꯈꯣꯏꯒꯤ ꯕꯦꯡꯛ ꯑꯁꯤꯗ ꯌꯥꯝꯅ ꯆꯥꯎꯕ ꯁꯦꯟꯐꯝꯒꯤ ꯆꯦꯟꯅꯕ ꯂꯩ, ꯑꯗꯨꯅ ꯑꯩꯈꯣꯏ ꯃꯗꯨꯒꯤ ꯃꯔꯝꯗ ꯊꯤꯖꯤꯟꯕ ꯂꯥꯛꯄꯅꯤ꯫" ꯇꯥꯟꯖꯥ ꯑꯁꯤꯗ ꯚꯥꯁꯀꯔꯒꯤ ꯅꯨꯄꯤ ꯁꯨꯃꯇꯤꯅ ꯚꯥꯁꯀꯔꯗ ꯀꯣꯜ ꯇꯧꯔꯛꯇꯨꯅ ꯃꯌꯨꯝꯗ CBI ꯂꯥꯛꯂꯒ ꯌꯨꯝꯗ ꯊꯤꯕ ꯍꯨꯝꯕ ꯇꯧꯔꯤ, ꯅꯍꯥꯛ ꯀꯗꯥꯏꯗ ꯂꯩꯕꯅꯣ ꯍꯥꯏꯅ ꯍꯪꯂꯛꯈꯤ꯫ ꯚꯥꯁꯀꯔꯅ ꯁꯨꯃꯇꯤꯗ ꯍꯥꯏꯈꯤ, "ꯅꯍꯥꯛ ꯀꯔꯤꯁꯨ ꯈꯟꯒꯅꯨ, ꯃꯈꯣꯏꯁꯤꯡ ꯑꯗꯨ ꯃꯈꯣꯏꯒꯤ ꯊꯕꯛ ꯃꯄꯨꯡ ꯐꯥꯅ ꯇꯧꯍꯜꯂꯨ꯫" ꯑꯁꯨꯝꯅ ꯍꯥꯏꯗꯨꯅ ꯐꯣꯟ ꯑꯗꯨ ꯊꯝꯈꯤ꯫ ꯕꯦꯡꯛ ꯑꯁꯤꯗ CBI ꯑꯣꯐꯤꯁꯔꯁꯤꯡ ꯑꯗꯨꯅ ꯕꯦꯡꯛꯀꯤ ꯐꯥꯏꯜꯁꯤꯡ ꯑꯗꯨ ꯂꯣꯏꯅ ꯆꯥꯏꯊꯣꯛꯇꯨꯅ ꯌꯦꯡꯉꯤ꯫ ꯃꯇꯝ ꯑꯁꯤꯗ ꯚꯥꯁꯀꯔꯅ ꯃꯥꯒꯤ ꯍꯧꯈ꯭ꯔꯕ ꯋꯥꯔꯤ ꯑꯗꯨ ꯂꯤꯔꯛꯏ꯫ ꯚꯥꯁꯀꯔ ꯑꯁꯤ ꯃꯒꯙ ꯕꯦꯡꯛ ꯑꯁꯤꯗ ꯑꯄꯤꯛꯄ ꯊꯕꯛ ꯑꯃ ꯄꯨꯔꯝꯃꯤ꯫ ꯃꯇꯝ ꯑꯁꯤꯗ ꯚꯥꯁꯀꯔꯒꯤ ꯁꯦꯂꯔꯤ ꯂꯨꯄꯥ 6,000ꯅꯤ꯫ ꯚꯥꯁꯀꯔꯗ ꯃꯤꯒꯤ ꯄꯩꯁꯥ ꯂꯨꯄꯥ 36,000ꯁꯨ ꯇꯣꯟꯗꯨꯅ ꯂꯩꯔꯝꯃꯤ꯫ ꯚꯥꯁꯀꯔ ꯑꯁꯤ ꯃꯍꯥꯛꯀꯤ ꯁ꯭ꯀꯨꯇꯔꯗ ꯅꯨꯃꯤꯠ ꯈꯨꯗꯤꯡꯒꯤ ꯃꯇꯝ ꯆꯥꯅ ꯕꯦꯡꯛꯇ ꯆꯠꯇꯨꯅ ꯁꯦꯅꯤꯌꯔꯁꯤꯡꯅ ꯄꯤꯕ ꯊꯕꯛꯁꯤꯡ ꯑꯗꯨ ꯆꯨꯝꯅ ꯆꯨꯝꯅ ꯇꯧꯏ꯫ ꯚꯥꯁꯀꯔꯅ ꯈꯟꯖꯩ, ꯃꯗꯨꯗꯤ ꯊꯃꯣꯏ ꯁꯦꯡꯅ ꯊꯕꯛ ꯑꯁꯤ ꯇꯧꯔꯕꯗꯤ ꯅꯣꯡꯃꯗꯤ ꯁꯣꯏꯗꯅ ꯄ꯭ꯔꯣꯃꯣꯁꯟ ꯐꯪꯒꯅꯤ ꯍꯥꯏꯅ꯫ ꯃꯇꯝ ꯑꯁꯤꯗ ꯀꯝꯄ꯭ꯌꯨꯇꯔ ꯌꯥꯝꯅ ꯁꯤꯖꯤꯟꯅꯔꯝꯗꯦ꯫ ꯃꯔꯝ ꯑꯁꯤꯅ ꯁ꯭ꯇꯦꯠꯃꯦꯟꯠꯁꯤꯡ ꯑꯃꯁꯨꯡ ꯑꯦꯄ꯭ꯂꯥꯏꯟꯁꯁꯤꯡ ꯃꯦꯅꯨꯑꯦꯂꯤ ꯑꯣꯏꯅ ꯁꯤꯖꯤꯟꯅꯔꯝꯃꯤ꯫ ꯑꯗꯨꯒ ꯊꯥ 3 ꯅꯠꯇ꯭ꯔꯒ ꯊꯥ 6 ꯂꯩꯔꯒ ꯗꯥꯇꯥꯁꯤꯡ ꯑꯗꯨ ꯀꯝꯄ꯭ꯌꯨꯇꯔꯗ ꯍꯥꯞꯆꯤꯜꯂꯝꯃꯤ꯫ ꯕꯦꯡꯛ ꯑꯁꯤꯒꯤ ꯒꯦꯔꯦꯖꯇ ꯃꯥꯔꯨꯇꯤ 800 ꯑꯃ ꯈꯥꯝꯗꯨꯅ ꯂꯩ꯫ ꯍꯥꯏꯔꯤꯕ ꯒꯥꯔꯤ ꯑꯁꯤ ꯃꯤꯑꯣꯏ ꯑꯃꯅ ꯕꯦꯡꯛꯀꯤ ꯂꯣꯟ ꯊꯤꯕ ꯉꯝꯗꯕꯗꯒꯤ ꯐꯥꯒꯠꯂꯛꯈꯤꯕ ꯒꯥꯔꯤꯅꯤ꯫ ꯚꯥꯁꯀꯔꯅ ꯅꯨꯃꯤꯠ ꯈꯨꯗꯤꯡꯒꯤ ꯒꯥꯔꯤ ꯑꯗꯨ ꯌꯦꯡꯗꯨꯅ ꯃꯄꯨꯛꯅꯤꯡꯗ ꯈꯟꯖꯩ, "ꯅꯣꯡꯃꯗꯤ ꯑꯩꯒꯤꯁꯨ ꯑꯁꯤꯒꯨꯝꯕ ꯒꯥꯔꯤ ꯑꯁꯤ ꯂꯩꯒꯅꯤꯀꯣ" ꯍꯥꯏꯅ꯫ ꯕꯦꯡꯛ ꯑꯁꯤꯗ ꯚꯥꯁꯀꯔꯒꯤ ꯂꯨꯅ ꯇꯤꯟꯅꯕ ꯃꯃꯥꯟꯅꯕ ꯑꯃꯁꯨ ꯂꯩ꯫ ꯃꯈꯣꯏ ꯑꯅꯤ ꯀ꯭ꯂꯥꯁꯃꯦꯠ ꯑꯣꯏꯔꯛꯈꯤ꯫ ꯑꯗꯨꯕꯨ ꯚꯥꯁꯀꯔꯗꯤ ꯂꯥꯏꯔꯤꯛ ꯍꯩꯕꯅ ꯕꯦꯡꯛ ꯑꯁꯤꯗ ꯑꯦꯝꯄ꯭ꯂꯣꯌꯤ ꯑꯣꯏꯈꯤꯕꯅꯤ꯫ ꯑꯗꯨꯒ ꯃꯃꯥꯟꯅꯕ ꯁꯝꯕꯥ ꯑꯁꯤꯅ ꯕꯦꯡꯛ ꯑꯁꯤꯗ ꯀ꯭ꯂꯥꯔꯛ ꯑꯣꯏꯅ ꯊꯕꯛ ꯇꯧꯔꯝꯃꯤ꯫ ꯚꯥꯁꯀꯔꯅ ꯁꯥꯏꯗ ꯏꯟꯀꯝ ꯑꯣꯏꯅ ꯕꯦꯡꯛꯇ ꯂꯥꯛꯄ ꯀꯁꯇꯃꯔꯁꯤꯡꯒꯤ ꯐꯣꯔꯝꯁꯤꯡ ꯑꯗꯨ ꯃꯦꯟꯁꯤꯟꯕꯤꯗꯨꯅ ꯃꯇꯦꯡꯁꯨ ꯄꯥꯡꯕꯤꯔꯝꯃꯤ꯫ ꯅꯣꯡꯃ ꯚꯥꯁꯀꯔꯒꯤ ꯃꯅꯥꯛꯇ ꯑꯦꯟꯊꯣꯅꯤ ꯀꯧꯕ ꯃꯤꯑꯣꯏ ꯑꯃ ꯂꯥꯛꯇꯨꯅ ꯂꯨꯄꯥ ꯂꯥꯈ 2ꯒꯤ ꯂꯣꯟ ꯂꯧꯒꯦ ꯍꯥꯏꯔꯝꯃꯤ꯫ ꯃꯗꯨꯗ ꯚꯥꯁꯀꯔꯅ ꯁꯦꯀ꯭ꯌꯨꯔꯤꯇꯤꯒꯤ ꯑꯣꯏꯅ ꯕꯦꯡꯛꯇ ꯀꯔꯤ ꯊꯝꯒꯅꯤ ꯍꯥꯏꯅ ꯍꯪꯕꯗ, ꯑꯦꯟꯊꯣꯅꯤꯅ ꯕꯦꯡꯛꯇ ꯊꯝꯅꯅꯕ ꯀꯔꯤ ꯑꯃꯠꯇ ꯂꯩꯇꯦ ꯍꯥꯏꯅ ꯈꯨꯝꯂꯛꯏ꯫ ꯃꯗꯨꯗ ꯚꯥꯁꯀꯔꯅ ꯁꯦꯀ꯭ꯌꯨꯔꯤꯇꯤ ꯑꯣꯏꯅꯅꯕ ꯀꯔꯤ ꯑꯃꯠꯇ ꯊꯝꯗ꯭ꯔꯕꯗꯤ ꯂꯣꯟ ꯄꯤꯕ ꯌꯥꯔꯣꯏ ꯍꯥꯏꯅ ꯍꯥꯏ꯫ ꯃꯊꯪꯒꯤ ꯁꯤꯟꯗ ꯚꯥꯁꯀꯔꯒꯤ ꯂꯩꯀꯥꯏ ꯑꯗꯨꯒꯤ ꯃꯤꯑꯣꯏ ꯀꯌꯥꯒꯤ ꯄꯩꯁꯥ ꯚꯥꯁꯀꯔꯗ ꯇꯣꯟꯕꯅ ꯚꯥꯁꯀꯔꯅ ꯃꯤꯁꯤꯡ ꯑꯗꯨ ꯎꯗꯅꯕ ꯍꯣꯠꯅꯗꯨꯅ ꯌꯥꯝꯅ ꯋꯥꯅ ꯂꯩ꯫ ꯚꯥꯁꯀꯔꯒꯤ ꯃꯄꯥ ꯑꯗꯨ ꯃꯇꯝ ꯑꯃꯗ ꯆꯥꯔꯇꯔ ꯑꯦꯀꯥꯎꯟꯇꯦꯟꯠ ꯑꯣꯏꯔꯝꯃꯤ꯫ ꯑꯗꯨꯕꯨ ꯃꯃꯥꯟꯅꯕꯁꯤꯡꯅ ꯄꯩꯁꯥꯒꯤ ꯃꯔꯝꯗ ꯊꯣꯀꯥ ꯊꯣꯀꯤ ꯇꯧꯔꯝꯕꯒꯤ ꯗꯤꯄ꯭ꯔꯦꯁꯟ ꯑꯣꯏꯗꯨꯅ ꯀꯅꯥ ꯑꯃꯠꯇꯒ ꯋꯥ ꯁꯝꯅꯗꯅ ꯆꯥꯏ ꯊꯛꯇꯨꯅ ꯆꯧꯀ꯭ꯔꯤ ꯑꯃꯗ ꯈꯕꯔ ꯌꯦꯡꯗꯨꯅꯇ ꯑꯌꯥꯝꯕ ꯃꯇꯝꯗ ꯂꯩ꯫ ꯑꯗꯨꯒ ꯚꯥꯁꯀꯔꯒꯤ ꯃꯃꯥꯗꯤ ꯚꯥꯁꯀꯔꯅ ꯑꯉꯥꯡ ꯑꯣꯏꯔꯤꯉꯩ ꯄꯤꯛꯂꯤꯉꯩ ꯃꯇꯝꯗ ꯇꯥꯏꯕꯪꯄꯥꯜ ꯊꯥꯗꯣꯛꯈ꯭ꯔꯦ꯫ ꯃꯔꯝ ꯑꯁꯤꯅ ꯚꯥꯁꯀꯔꯅ ꯃꯅꯥꯎꯁꯤꯡꯒꯤ ꯑꯃꯗꯤ ꯌꯨꯝ ꯑꯗꯨꯒꯤ ꯑꯋꯥꯠ ꯑꯄꯥ ꯌꯦꯡꯗꯨꯅ ꯂꯥꯛꯈꯤ꯫ ꯑꯩꯈꯣꯏꯅ ꯋꯥꯔꯤ ꯑꯁꯤꯗꯒꯤ ꯈꯪꯏ ꯃꯗꯨꯗꯤ ꯁꯨꯃꯇꯤꯅ ꯃꯃꯥ ꯃꯄꯥꯒꯤ ꯑꯌꯥꯕ ꯌꯥꯎꯗꯅ ꯚꯥꯁꯀꯔꯒ ꯅꯨꯡꯁꯤꯅꯗꯨꯅ ꯂꯨꯍꯣꯡꯂꯛꯈꯤꯕꯅꯤ꯫ ꯁꯨꯃꯇꯤꯒꯤ ꯃꯃꯥ ꯃꯄꯥꯅ ꯚꯥꯁꯀꯔꯒꯤ ꯁꯦꯂꯔꯤ ꯄꯤꯛꯏ ꯍꯥꯏꯗꯨꯅ ꯌꯥꯈꯤꯗꯕꯅꯤ꯫ ꯁꯨꯃꯇꯤ ꯑꯃꯁꯨꯡ ꯚꯥꯁꯀꯔꯒꯤ ꯃꯆꯥꯅꯨꯄꯥ ꯑꯃꯁꯨ ꯂꯩꯖꯔꯝꯃꯤ꯫ ꯁꯨꯃꯇꯤꯅ ꯄꯥꯝꯖꯕꯗꯤ ꯚꯥꯁꯀꯔꯅ ꯕꯦꯡꯛꯇꯒꯤ ꯂꯣꯟ ꯂꯧꯔꯛꯇꯨꯅ ꯑꯆꯥꯔꯒꯤ ꯕꯤꯖꯤꯅꯦꯁ ꯍꯧꯗꯣꯛꯀꯦ ꯍꯥꯏꯕ ꯑꯁꯤꯅꯤ꯫ ꯑꯗꯨꯕꯨ ꯚꯥꯁꯀꯔꯅ ꯑꯍꯥꯟꯕꯗ ꯃꯥꯒꯤ ꯇꯣꯜꯂꯤꯕ ꯁꯦꯟꯐꯝꯁꯤꯡ ꯑꯁꯤ ꯍꯥꯟꯅ ꯑꯃꯨꯛꯇ ꯀꯣꯛꯊꯣꯛꯈꯤꯁꯤ ꯍꯥꯏꯅ ꯒ꯭ꯌꯥꯟ ꯇꯥꯍꯜꯂꯝꯃꯤ꯫ ꯅꯣꯡꯃ ꯑꯦꯟꯊꯣꯅꯤ ꯑꯃꯨꯛ ꯚꯥꯁꯀꯔꯒꯤ ꯃꯅꯥꯛꯇ ꯂꯣꯟ ꯂꯧꯅꯅꯕ ꯍꯥꯏꯗꯨꯅ ꯂꯥꯛꯏ꯫ ꯑꯗꯨꯒ ꯑꯦꯟꯊꯣꯅꯤꯅ ꯚꯥꯁꯀꯔꯗ ꯍꯥꯏꯔꯛꯏ, "ꯃꯂꯦꯁꯤꯌꯥꯗꯒꯤ ꯏꯟꯗꯤꯌꯥꯗ ꯖꯍꯥꯖ ꯑꯃ ꯂꯥꯛꯀꯗꯧꯔꯤ꯫ ꯃꯗꯨꯗ ꯑꯩꯅ ꯇꯤꯚꯤ ꯄꯨꯔꯛꯅꯕ ꯍꯥꯏꯈ꯭ꯔꯦ꯫ ꯑꯦꯃꯥꯎꯟ ꯇꯪꯈꯥꯏ ꯑꯃꯗꯤ ꯄꯤꯈ꯭ꯔꯕꯅꯤ, ꯂꯥꯈ 2.5ꯅꯤ꯫ ꯑꯗꯨꯒ ꯍꯧꯖꯤꯛ ꯑꯩꯉꯣꯟꯗ ꯂꯥꯈ 2 ꯋꯥꯠꯇꯨꯅ ꯂꯩꯔꯦ꯫ ꯀꯔꯤꯒꯨꯝꯕ ꯑꯩꯅ ꯑꯋꯥꯠꯄ ꯑꯦꯃꯥꯎꯟ ꯑꯁꯤ ꯄꯤꯈꯤꯗ꯭ꯔꯕꯗꯤ ꯇꯤꯚꯤꯁꯤꯡ ꯑꯗꯨ ꯐꯥꯖꯤꯟꯗꯨꯅ ꯊꯝꯈ꯭ꯔꯒꯅꯤ꯫ ꯑꯩꯅ ꯃꯈꯣꯏꯗ ꯑꯋꯥꯠꯄ ꯁꯦꯟꯐꯝ ꯑꯗꯨ ꯇꯤꯚꯤꯁꯤꯡ ꯗꯦꯂꯤꯚꯔꯤ ꯇꯧꯕꯒ ꯄꯤꯒꯦ ꯍꯥꯏꯅ ꯍꯥꯏꯅꯈ꯭ꯔꯕꯅꯤ꯫ ꯃꯔꯝ ꯑꯁꯤꯅ ꯅꯍꯥꯛꯅ ꯑꯩꯉꯣꯟꯗ ꯂꯥꯈ 2ꯒꯤ ꯂꯣꯟ ꯄꯤꯕꯤꯌꯨ꯫ ꯑꯩꯍꯥꯛ ꯁꯣꯏꯗꯅ ꯁꯦꯟꯐꯝ ꯑꯗꯨꯒꯤ ꯏꯟꯇꯔꯦꯁ ꯍꯥꯞꯇꯨꯅ ꯁꯤꯡꯖꯒꯦ꯫ ꯑꯩꯉꯣꯟꯗ ꯄꯩꯁꯥ ꯄꯤꯅꯤ ꯍꯥꯏꯔꯝꯕꯁꯤꯡ ꯑꯗꯨꯅ ꯍꯧꯖꯤꯛꯇꯤ ꯑꯃꯠꯇ ꯄꯤꯕꯤꯗ꯭ꯔꯦ꯫ ꯑꯗꯨꯅ ꯑꯩ ꯎꯄꯥꯏ ꯑꯃꯠꯇ ꯂꯩꯇ꯭ꯔꯗꯨꯅ ꯂꯥꯛꯆꯕꯅꯤ꯫ ꯍꯧꯖꯤꯛ ꯏꯟꯗꯤꯌꯥꯗ ꯇꯤꯚꯤꯒꯤ ꯗꯤꯃꯥꯟ ꯑꯁꯤ ꯌꯥꯝꯅ ꯋꯥꯡꯏ꯫" ꯑꯦꯟꯊꯣꯅꯤꯒꯤ ꯋꯥꯔꯤ ꯑꯁꯤ ꯇꯥꯔꯒ ꯁꯝꯕꯥꯅ ꯚꯥꯁꯀꯔꯗ ꯍꯥꯏꯔꯛꯏ, "ꯅꯪꯒꯤ ꯅꯁꯦꯟ ꯅꯨꯄꯥꯗꯨ ꯔꯤꯌꯦꯜ ꯏꯁꯇꯦꯠꯀꯤ ꯊꯕꯛ ꯇꯧꯏ ꯍꯥꯏꯗꯥꯏꯅꯦ? ꯃꯉꯣꯟꯗꯒꯤ ꯁꯦꯟꯐꯝ ꯑꯁꯤ ꯐꯪꯂꯕꯗꯤ ꯑꯦꯟꯊꯣꯅꯤꯒꯤ ꯕꯤꯖꯤꯅꯦꯁ ꯑꯁꯤꯗ ꯄ꯭ꯔꯣꯐꯤꯠ ꯑꯗꯨꯗꯒꯤ ꯑꯩꯈꯣꯏꯗꯁꯨ ꯈꯔ ꯀꯥꯔꯛꯂꯕꯗꯤ ꯀꯥꯟꯅꯒꯅꯤ꯫" ꯚꯥꯁꯀꯔꯅ ꯃꯥꯒꯤ ꯋꯥ ꯑꯁꯤ ꯇꯥꯔꯒ ꯈꯨꯝꯂꯛꯏ, "ꯐꯔꯦ, ꯑꯗꯨꯗꯤ ꯑꯩ ꯑꯃꯨꯛꯇ ꯋꯥꯔꯤ ꯁꯥꯟꯅꯈꯤꯒꯦ꯫" ꯃꯊꯪꯒꯤ ꯁꯤꯟꯗ ꯄꯇꯦꯜ ꯀꯧꯕ ꯃꯤꯑꯣꯏ ꯑꯃꯅ ꯚꯥꯁꯀꯔꯕꯨ ꯊꯠꯇꯨꯅ ꯃꯤꯌꯥꯝ ꯃꯃꯥꯡꯗ ꯐꯨꯔꯤꯠ ꯁꯦꯒꯥꯏꯗꯨꯅ ꯏꯀꯥꯏꯕ ꯄꯤꯔꯝꯃꯤ꯫ ꯑꯗꯨꯒ ꯚꯥꯁꯀꯔꯒꯤ ꯃꯣꯇꯣꯔ ꯑꯗꯨꯁꯨ ꯂꯧꯗꯨꯅ ꯍꯥꯏꯔꯛꯏ, "ꯅꯪꯅ ꯂꯧꯈꯤꯕ ꯁꯦꯟꯐꯝ ꯑꯗꯨ ꯄꯨꯔꯛꯂꯒ ꯅꯪꯒꯤ ꯒꯥꯔꯤ ꯑꯁꯤ ꯂꯧꯕ ꯂꯥꯛꯎ꯫" ꯑꯁꯨꯝꯅ ꯍꯥꯏꯔꯝꯂꯒ ꯒꯥꯔꯤ ꯑꯗꯨꯁꯨ ꯄꯨꯕꯤꯗꯨꯅ ꯆꯠꯈꯤ꯫ ꯚꯥꯁꯀꯔ ꯎꯄꯥꯏ ꯂꯩꯇꯅ ꯌꯥꯝꯅ ꯅꯤꯡꯕ ꯀꯥꯏꯅ ꯑꯗꯨꯃꯛ ꯂꯩꯍꯧꯈꯤ꯫ ꯃꯊꯪꯒꯤ ꯅꯨꯃꯤꯠꯇ ꯚꯥꯁꯀꯔ ꯑꯣꯇꯣ ꯇꯣꯡꯅꯅꯕ ꯄꯩꯁꯥ ꯂꯩꯇ꯭ꯔꯗꯨꯅ ꯃꯈꯣꯡꯅ ꯑꯣꯏꯅ ꯑꯣꯐꯤꯁ, ꯍꯥꯏꯕꯗꯤ ꯃꯥꯒꯤ ꯊꯕꯛ ꯇꯧꯐꯝ ꯕꯦꯡꯛ ꯑꯗꯨꯗ ꯂꯥꯛꯈꯤ꯫ ꯚꯥꯁꯀꯔꯅ ꯕꯦꯡꯛ ꯌꯧꯔꯛꯄꯗ ꯌꯥꯝꯅ ꯉꯛꯄ ꯊꯧꯗꯣꯛ ꯑꯃꯁꯨ ꯊꯣꯛꯂꯝꯃꯤ꯫ ꯃꯗꯨꯗꯤ ꯚꯥꯁꯀꯔꯗ ꯐꯪꯒꯗꯕ ꯄ꯭ꯔꯣꯃꯣꯁꯟ ꯑꯗꯨ ꯑꯇꯣꯞꯄ ꯃꯤꯑꯣꯏ ꯑꯃꯗ ꯑꯣꯏꯅ ꯐꯪꯈꯤ꯫ ꯕꯦꯡꯛ ꯑꯁꯤꯗ ꯊꯕꯛ ꯇꯧꯔꯤꯕ ꯃꯤꯄꯨꯝ ꯈꯨꯗꯤꯡꯃꯛꯅꯁꯨ ꯄ꯭ꯔꯣꯃꯣꯁꯟ ꯑꯁꯤ ꯚꯥꯁꯀꯔꯅ ꯐꯪꯒꯅꯤ ꯍꯥꯏꯅ ꯈꯟꯅꯔꯝꯕꯅꯤ꯫ ꯑꯗꯨꯕꯨ ꯚꯥꯁꯀꯔꯅ ꯐꯪꯗꯕ ꯑꯗꯨꯗ ꯅꯨꯡꯉꯥꯏꯔꯝꯗꯦ꯫ ꯊꯧꯗꯣꯛ ꯑꯁꯤꯗ ꯚꯥꯁꯀꯔꯅ ꯌꯥꯝꯅ ꯅꯨꯡꯉꯥꯏꯇꯅ ꯃꯦꯅꯦꯖꯔꯒꯤ ꯃꯅꯥꯛꯇ ꯆꯪꯂꯛꯇꯨꯅ ꯍꯥꯏꯔꯛꯏ, "ꯁꯥꯔ, ꯑꯩ ꯃꯐꯝ ꯑꯁꯤꯗ ꯑꯍꯤꯡ ꯅꯨꯡꯊꯤꯜ ꯈꯥꯏꯗꯅ ꯃꯇꯝ ꯆꯥꯅ ꯊꯕꯛꯁꯤꯡ ꯇꯧꯈꯤꯕꯅꯤ, ꯑꯗꯨꯒ ꯕꯦꯁ ꯑꯦꯝꯄ꯭ꯂꯣꯏꯃꯦꯟꯠ ꯑꯣꯐ the ꯌꯔꯁꯨ ꯑꯩꯅ ꯑꯣꯏꯔꯤꯕꯅꯤ꯫ ꯊꯥ ꯈꯨꯗꯤꯡꯒꯤ ꯑꯩꯒꯤ ꯇꯥꯔꯒꯦꯠ ꯑꯗꯨꯁꯨ ꯃꯄꯨꯡ ꯐꯥꯅ ꯇꯧꯗꯨꯅ ꯁꯕꯃꯤꯠ ꯇꯧꯔꯤꯕꯅꯤ꯫ ꯑꯗꯨꯕꯨ ꯁꯥꯔꯁꯨ ꯕꯦꯡꯒꯥꯂꯤ ꯑꯣꯏ ꯍꯥꯏꯗꯨꯅ ꯑꯩꯅ ꯐꯪꯒꯗꯕ ꯄ꯭ꯔꯣꯃꯣꯁꯟ ꯑꯗꯨ ꯕꯦꯡꯒꯥꯂꯤ ꯃꯆꯥ ꯑꯃꯗ ꯄꯤꯈ꯭ꯔꯤꯕ ꯑꯁꯤꯗꯤ ꯌꯥꯝꯅ ꯅꯨꯡꯉꯥꯏꯖꯗꯦ꯫" ꯋꯥꯍꯩ ꯑꯁꯤ ꯇꯥꯔꯒ ꯃꯦꯅꯦꯖꯔ ꯑꯗꯨ ꯌꯥꯝꯅ ꯁꯥꯎꯅ ꯂꯦꯞꯈꯠꯂꯛꯇꯨꯅ ꯍꯥꯏꯔꯛꯏ, "ꯑꯩꯅ ꯃꯤꯁꯛ ꯑꯗꯨ ꯕꯦꯡꯒꯥꯂꯤꯅꯤ ꯍꯥꯏꯗꯨꯅ ꯄ꯭ꯔꯣꯃꯣꯁꯟ ꯄꯤꯕ ꯅꯠꯇꯦ꯫ ꯃꯥꯒꯤ ꯊꯕꯛꯇ ꯃꯇꯤꯛ ꯆꯥꯏ ꯈꯟꯗꯨꯅ ꯄꯤꯕꯅꯤ꯫ ꯅꯪꯗꯤ ꯀꯁꯇꯃꯔꯒꯤ ꯑꯦꯄ꯭ꯂꯤꯀꯦꯁꯟ ꯐꯣꯔꯝ ꯃꯦꯟꯗꯨꯅ ꯅꯪꯒꯤ ꯐꯨꯔꯤꯈꯥꯎ ꯊꯟꯅ ꯄꯩꯁꯥ ꯇꯥꯜꯂꯤꯕ ꯅꯠꯇ꯭ꯔꯥ? ꯄꯥꯎ ꯑꯁꯤ ꯖꯦꯅꯦꯔꯦꯜ ꯃꯦꯅꯦꯖꯔꯅ ꯈꯪꯂꯕꯗꯤ ꯅꯪꯅ ꯇꯧꯔꯤꯕ ꯊꯕꯛ ꯑꯁꯤꯗꯒꯤꯁꯨ ꯅꯍꯥꯟꯅ ꯂꯧꯊꯣꯛꯈ꯭ꯔꯒꯗꯕꯅꯤ꯫ ꯅꯠꯇ꯭ꯔꯒ ꯑꯩꯅ ꯅꯪꯒꯤ ꯀꯝꯄ꯭ꯂꯦꯟ ꯑꯁꯤ ꯖꯦꯅꯦꯔꯦꯜ ꯃꯦꯅꯦꯖꯔꯗ ꯇꯧꯈꯣ ꯍꯥꯏꯕ꯭ꯔꯣ?" ꯋꯥꯍꯩ ꯑꯁꯤ ꯇꯥꯔꯒ ꯚꯥꯁꯀꯔꯅ ꯃꯈꯨꯠ ꯂꯣꯟꯅꯗꯨꯅ ꯕꯦꯡꯛ ꯃꯦꯅꯦꯖꯔ ꯑꯗꯨꯗ ꯍꯥꯏꯔꯛꯏ, "ꯁꯥꯔ, ꯃꯗꯨꯗꯗꯤ ꯇꯧꯕꯤꯒꯅꯨ꯫ ꯑꯩ ꯂꯥꯟꯈ꯭ꯔꯦ꯫" ꯊꯧꯗꯣꯛ ꯑꯁꯤ ꯕꯦꯡꯛ ꯑꯁꯤꯒꯤ ꯊꯧꯃꯤꯁꯤꯡ ꯑꯗꯨꯁꯨ ꯂꯣꯏꯅ ꯌꯦꯡꯅꯔꯝꯃꯤ꯫ ꯉꯥꯏꯍꯥꯛ ꯂꯩꯔꯒ ꯚꯥꯁꯀꯔ ꯍꯥꯟꯅꯒꯨꯝꯅ ꯑꯃꯨꯛ ꯃꯁꯥꯒꯤ ꯃꯊꯧ ꯇꯧꯗꯨꯅ ꯕꯦꯡꯛ ꯑꯁꯤꯗ ꯂꯩ꯫ ꯅꯨꯃꯤꯗꯥꯡ ꯋꯥꯏꯔꯝ ꯑꯃ ꯚꯥꯁꯀꯔꯒ ꯁꯝꯕꯥꯒ ꯀꯦꯐꯦ ꯑꯃꯗ ꯆꯥ ꯊꯛꯃꯤꯟꯅꯗꯨꯅ ꯂꯩꯔꯤꯉꯩꯗ ꯑꯦꯟꯊꯣꯅꯤ ꯂꯥꯛꯇꯨꯅ ꯄꯩꯁꯥ ꯑꯗꯨ ꯄꯤꯔꯛꯅꯕ ꯚꯥꯁꯀꯔꯗ ꯍꯥꯏꯖꯔꯝꯃꯤ꯫ ꯃꯁꯤꯒ ꯏꯔꯣꯏꯅꯅ ꯑꯦꯟꯊꯣꯅꯤꯅ ꯚꯥꯁꯀꯔꯗ ꯍꯥꯏꯔꯛꯏ, "ꯁꯥꯔ, ꯉꯁꯤꯅ ꯑꯔꯣꯏꯕ ꯅꯨꯃꯤꯠꯅꯤ꯫ ꯉꯁꯤ ꯁꯦꯟꯐꯝ ꯑꯗꯨ ꯄꯤꯍꯧꯗ꯭ꯔꯕꯗꯤ ꯇꯤꯚꯤꯁꯤꯡ ꯑꯗꯨ ꯑꯇꯣꯞꯄꯗ ꯂꯣꯏꯅ ꯄꯤꯊꯣꯛꯈ꯭ꯔꯒꯅꯤ꯫ ꯑꯩꯒꯤ ꯄꯤꯈꯤꯕ ꯁꯦꯟꯐꯝ ꯑꯗꯨꯁꯨ ꯂꯣꯏꯅ ꯃꯥꯡꯈ꯭ꯔꯒꯅꯤ꯫" ꯋꯥꯍꯩ ꯑꯁꯤ ꯇꯥꯔꯒ ꯚꯥꯁꯀꯔꯅ ꯃꯥꯒꯤ ꯕꯦꯒꯇꯒꯤ ꯂꯥꯈ 2 ꯑꯗꯨ ꯂꯧꯊꯣꯔꯛꯇꯨꯅ ꯑꯦꯟꯊꯣꯅꯤꯒꯤ ꯃꯈꯨꯠꯇ ꯁꯤꯟꯅꯔꯝꯃꯤ꯫ ꯃꯇꯧ ꯑꯁꯤꯗ ꯁꯝꯕꯥꯗꯤ ꯌꯥꯝꯅ ꯉꯛꯂꯗꯨꯅ ꯍꯪꯂꯛꯏ, "ꯅꯪꯗꯤ ꯑꯁꯨꯛ ꯌꯥꯝꯕ ꯁꯦꯟꯐꯝꯁꯤ ꯀꯗꯥꯏꯗꯒꯤ ꯊꯧꯔꯥꯡ ꯇꯧꯔꯛꯄꯅꯣ?" ꯚꯥꯁꯀꯔꯅ ꯁꯦꯟꯐꯝ ꯑꯗꯨ ꯕꯦꯡꯛꯀꯤ ꯂꯣꯀꯔꯗ ꯊꯝꯂꯝꯗꯅ ꯃꯥꯒꯤ ꯕꯦꯒꯇ ꯍꯥꯞꯇꯨꯅ ꯄꯨꯔꯛꯈꯤꯕꯅꯤ꯫ ꯃꯔꯝꯗꯤ ꯅꯨꯃꯤꯠ ꯑꯁꯤ ꯐ꯭ꯔꯥꯏꯗꯦ ꯑꯣꯏꯕꯅ ꯁꯦꯇꯔꯗꯦꯒ ꯁꯟꯗꯦꯒ ꯕꯦꯡꯛ ꯁꯨꯇꯤ ꯂꯩꯕꯅ ꯅꯨꯃꯤꯠ ꯅꯤꯅꯤ ꯑꯁꯤꯗ ꯑꯦꯟꯊꯣꯅꯤꯅ ꯇꯤꯚꯤꯁꯤꯡ ꯑꯗꯨ ꯌꯣꯟꯗꯨꯅ ꯄꯩꯁꯥ ꯄꯤꯔꯛꯄꯒ ꯕꯦꯡꯛꯀꯤ ꯂꯣꯀꯔꯗ ꯑꯃꯨꯛ ꯊꯝꯈꯤꯒꯦ ꯍꯥꯏꯅ ꯈꯟꯗꯨꯅ ꯂꯧꯊꯣꯔꯛꯈꯤꯕꯅꯤ꯫ ꯋꯥꯔꯤ ꯑꯁꯤ ꯇꯥꯔꯒ ꯁꯝꯕꯥ ꯑꯃꯁꯨꯡ ꯑꯦꯟꯊꯣꯅꯤ ꯌꯥꯝꯅ ꯉꯛꯂꯝꯃꯤ꯫ ꯚꯥꯁꯀꯔꯅ ꯑꯃꯨꯛ ꯍꯥꯏꯔꯛꯏ, "ꯑꯁꯨꯛ ꯌꯥꯝꯅ ꯋꯥꯔꯕ ꯄꯨꯟꯁꯤ ꯑꯁꯤꯗ ꯑꯋꯥꯕ ꯀꯌꯥꯝ ꯈꯥꯡꯈꯤꯒꯅꯤ? ꯕꯦꯡꯛꯇꯒꯤ ꯊꯕꯛ ꯇꯠꯂꯕꯁꯨ ꯑꯩ ꯌꯥꯔꯦ꯫" ꯚꯥꯁꯀꯔꯒꯤ ꯊꯃꯣꯏ ꯁꯣꯛꯄ ꯋꯥꯍꯩꯁꯤꯡ ꯑꯁꯤ ꯇꯥꯔꯒ ꯑꯦꯟꯊꯣꯅꯤꯅ ꯈꯨꯝꯂꯛꯏ, "ꯍꯧꯖꯤꯛ ꯏꯟꯗꯤꯌꯥꯗ ꯇꯤꯚꯤꯒꯤ ꯗꯤꯃꯥꯟ ꯑꯁꯤ ꯈ꯭ꯋꯥꯏꯗꯒꯤ ꯋꯥꯡꯂꯤꯕꯅꯤ꯫ ꯑꯗꯨꯕꯨ ꯑꯇꯣꯞꯄ ꯀꯟꯇ꯭ꯔꯤꯗꯒꯤ ꯄꯨꯔꯛꯄꯅ ꯇꯦꯛꯁ ꯌꯥꯝꯅꯁꯨ ꯋꯥꯡꯏ꯫ ꯃꯔꯝ ꯑꯁꯤꯅ ꯇꯤꯚꯤ ꯑꯃꯒꯤ ꯃꯃꯜ 30,000ꯃꯨꯛ ꯆꯤꯡꯏ꯫ ꯑꯗꯨꯕꯨ ꯑꯩꯈꯣꯏꯅ ꯇ꯭ꯔꯤꯛ ꯑꯃ ꯇꯧꯔꯕꯗꯤ ꯇꯦꯛꯁꯁꯤꯡ ꯑꯁꯤ ꯌꯥꯝꯗꯅ ꯊꯕꯛ ꯄꯨꯝꯅꯃꯛ ꯄꯥꯡꯊꯣꯛꯄ ꯌꯥꯒꯅꯤ꯫ ꯏꯟꯗꯤꯌꯥꯗ ꯁ꯭ꯄꯦꯌꯔ ꯄꯥꯔꯠꯁꯤꯡ ꯏꯝꯄꯣꯔꯠ ꯇꯧꯕꯗ ꯇꯦꯛꯁ ꯑꯃꯠꯇ ꯂꯧꯗꯦ꯫ ꯃꯔꯝ ꯑꯁꯤꯅ ꯑꯩꯈꯣꯏꯅ ꯁ꯭ꯄꯦꯌꯔ ꯄꯥꯔꯠꯁꯤꯡꯒꯤ ꯃꯤꯡꯗ ꯇꯤꯚꯤ ꯏꯝꯄꯣꯔꯠ ꯇꯧꯁꯤ꯫ ꯃꯁꯤ ꯌꯥꯅꯅꯕ ꯄꯣꯔꯠꯀꯤ ꯑꯣꯐꯤꯁꯔꯁꯤꯡꯗ ꯄꯩꯁꯥ ꯈꯔ ꯄꯤꯊꯣꯛꯈꯤꯁꯤ꯫ ꯑꯁꯨꯝꯅ ꯇꯧꯔꯕꯗꯤ 30,000ꯒꯤ ꯇꯤꯚꯤ ꯑꯗꯨ 12,000ꯗ ꯂꯧꯕ ꯌꯥꯔꯒꯅꯤ꯫ ꯇꯤꯚꯤ 12,000ꯗ ꯂꯧꯕ ꯑꯗꯨ ꯑꯩꯈꯣꯏꯅ ꯁꯔꯨꯛ ꯑꯃ ꯍꯥꯞꯀꯠꯇꯨꯅ 24,000ꯗ ꯌꯣꯜꯂꯕꯁꯨ ꯃꯤꯌꯥꯝꯅ ꯍꯣꯡꯂꯦ ꯍꯥꯏꯗꯨꯅ ꯃꯨꯟꯅꯔꯒꯅꯤ꯫ ꯁꯦꯟꯗꯣꯡꯁꯨ ꯌꯥꯝꯅ ꯐꯪꯒꯅꯤ꯫" ꯑꯦꯟꯊꯣꯅꯤꯒꯤ ꯌꯥꯝꯅ ꯐꯖꯔꯕ ꯑꯥꯏꯗꯤꯌꯥ ꯑꯁꯤꯗ ꯃꯈꯣꯏ ꯌꯥꯝꯅ ꯍꯔꯥꯎꯅꯔꯝꯃꯤ꯫ ꯃꯊꯪꯒꯤ ꯅꯨꯃꯤꯠꯇ ꯚꯥꯁꯀꯔꯅ ꯊꯦꯡꯂꯕ ꯐꯥꯎꯕ ꯌꯥꯝꯅ ꯋꯥꯅ ꯑꯦꯟꯊꯣꯅꯤ ꯑꯃꯁꯨꯡ ꯁꯝꯕꯥꯕꯨ ꯍꯜꯂꯛꯄ ꯉꯥꯏꯗꯨꯅ ꯂꯩꯔꯝꯃꯤ꯫ ꯉꯥꯏꯍꯥꯛ ꯂꯩꯔꯒ ꯑꯦꯟꯊꯣꯅꯤ ꯑꯃꯁꯨꯡ ꯁꯝꯕꯥ ꯚꯥꯁꯀꯔꯒꯤ ꯃꯅꯥꯛꯇ ꯂꯥꯛꯂꯝꯃꯤ꯫ ꯑꯗꯨꯒ ꯁꯝꯕꯥꯅ ꯍꯥꯏꯔꯛꯏ, "ꯑꯩꯈꯣꯏꯗꯤ ꯄꯨꯝꯂꯣꯏ ꯂꯣꯏꯔꯦ꯫" ꯋꯥꯍꯩ ꯑꯁꯤ ꯇꯥꯕꯗ ꯚꯥꯁꯀꯔ ꯌꯥꯝꯅ ꯃꯤꯄꯥꯏꯔꯝꯃꯤ꯫ ꯑꯗꯨꯒ ꯑꯦꯟꯊꯣꯅꯤꯅ ꯑꯃꯨꯛ ꯅꯣꯛꯂꯒ ꯍꯥꯏꯔꯛꯏ, "ꯁꯥꯔ, ꯑꯩꯈꯣꯏꯒꯤ ꯇꯤꯚꯤ ꯄꯨꯝꯅꯃꯛ ꯂꯣꯏꯅ ꯌꯣꯟꯕ ꯂꯣꯏꯈ꯭ꯔꯦ꯫ ꯁꯥꯔꯒꯤ ꯂꯥꯈ 2 ꯑꯗꯨ ꯁꯤꯗ ꯂꯩꯔꯦ꯫ ꯑꯗꯣ ꯁꯥꯔꯒꯤ ꯑꯍꯦꯟꯕ ꯑꯊꯨꯡꯕ ꯁꯔꯨꯛꯁꯨ ꯌꯥꯎꯔꯕꯅꯤ꯫" ꯑꯁꯨꯝꯅ ꯍꯥꯏꯗꯨꯅ ꯑꯦꯟꯊꯣꯅꯤꯅ ꯚꯥꯁꯀꯔꯒꯤ ꯃꯈꯨꯠꯇ ꯁꯦꯟꯐꯝꯁꯤꯡ ꯑꯗꯨ ꯁꯤꯟꯅꯔꯝꯃꯤ꯫ ꯚꯥꯁꯀꯔ ꯌꯥꯝꯅ ꯍꯔꯥꯎꯖꯔꯝꯃꯤ, ꯃꯔꯝꯗꯤ ꯅꯨꯃꯤꯠ ꯑꯁꯤꯗ ꯃꯥꯅ ꯕꯦꯡꯛꯇꯒꯤ ꯂꯧꯊꯣꯛꯈꯤꯕ ꯁꯦꯟꯐꯝ ꯑꯗꯨ ꯐꯪꯗ꯭ꯔꯕꯗꯤ ꯊꯕꯛ ꯇꯠꯄꯗ ꯅꯠꯇꯅ ꯍꯦꯟꯅ ꯑꯋꯥꯕ ꯇꯥꯒꯗꯧꯔꯤꯕꯅꯤ꯫ ꯑꯦꯟꯊꯣꯅꯤꯅ ꯚꯥꯁꯀꯔꯗ ꯊꯥꯒꯠꯄ ꯐꯣꯡꯗꯣꯛꯂꯝꯃꯤ, ꯃꯔꯝꯗꯤ ꯚꯥꯁꯀꯔꯅ ꯃꯍꯥꯛꯄꯨ ꯊꯥꯖꯗꯨꯅ ꯁꯦꯟꯐꯝ ꯑꯗꯨ ꯄꯤꯔꯛꯈꯤꯕꯒꯤꯗꯃꯛꯇ꯫ ꯃꯊꯪꯒꯤ ꯅꯨꯃꯤꯠ ꯑꯁꯤ ꯃꯟꯗꯦ ꯑꯣꯏꯗꯨꯅ ꯚꯥꯁꯀꯔꯅ ꯑꯌꯨꯛ ꯉꯟꯅ ꯕꯦꯡꯛꯇ ꯂꯥꯛꯇꯨꯅ ꯂꯥꯈ 2 ꯑꯗꯨ ꯂꯣꯀꯔꯗ ꯍꯥꯞꯆꯤꯟꯈꯤ꯫ ꯑꯁꯨꯝꯅ ꯊꯧꯗꯣꯛ ꯑꯁꯤꯗꯒꯤ ꯚꯥꯁꯀꯔ, ꯁꯝꯕꯥ ꯑꯃꯁꯨꯡ ꯑꯦꯟꯊꯣꯅꯤ ꯃꯈꯣꯏ ꯑꯍꯨꯝ ꯄꯥꯔꯠꯅꯔ ꯑꯣꯏꯔꯝꯃꯤ꯫ ꯚꯥꯁꯀꯔꯅ ꯕꯦꯡꯛꯇꯒꯤ ꯂꯣꯟꯅ ꯄꯩꯁꯥ ꯂꯧꯊꯣꯛꯇꯨꯅ ꯑꯦꯟꯊꯣꯅꯤꯗ ꯄꯤꯔꯒ ꯑꯦꯟꯊꯣꯅꯤꯅ ꯇꯤꯚꯤ ꯏꯝꯄꯣꯔꯠ ꯇꯧꯗꯨꯅ ꯑꯇꯣꯡꯕ ꯄꯩꯁꯥꯁꯤꯡ ꯑꯗꯨ ꯃꯈꯣꯏ ꯑꯍꯨꯝ ꯌꯦꯟꯅꯔꯝꯃꯤ꯫ ꯃꯈꯣꯏꯅ ꯄꯣꯔꯠꯀꯤ ꯑꯣꯐꯤꯁꯔꯁꯤꯡ ꯑꯗꯨꯒꯁꯨ ꯁꯛ ꯈꯪꯅꯗꯨꯅ ꯄꯥꯔꯇꯤꯁꯨ ꯄꯨꯟꯅ ꯇꯧꯗꯨꯅ ꯄꯨꯜꯂꯝꯃꯤ꯫ ꯊꯧꯗꯣꯛꯁꯤꯡ ꯑꯁꯤꯗꯒꯤ ꯇꯞꯅ ꯇꯞꯅ ꯚꯥꯁꯀꯔꯒꯤ ꯇꯣꯜꯂꯝꯕ ꯄꯩꯁꯥꯁꯤꯡ ꯑꯗꯨꯁꯨ ꯄꯨꯝꯅꯃꯛ ꯁꯤꯡꯗꯣꯛꯈꯤ꯫ ꯚꯥꯁꯀꯔꯒꯤ ꯑꯑꯣꯟꯕ ꯃꯇꯧ ꯑꯁꯤ ꯎꯔꯒ ꯁꯨꯃꯇꯤꯅ ꯑꯔꯥꯟꯕ ꯊꯕꯛ ꯇꯧꯔꯕ꯭ꯔꯥ ꯍꯥꯏꯅ ꯆꯤꯡꯅꯔꯝꯃꯤ꯫ ꯚꯥꯁꯀꯔꯅ ꯁꯨꯃꯇꯤꯒꯤ ꯆꯤꯡꯅꯕ ꯑꯗꯨ ꯀꯣꯛꯅꯅꯕ ꯍꯥꯏꯗꯨꯅ ꯃꯃꯥꯟꯅꯕꯁꯤꯡꯒ ꯄꯨꯟꯗꯨꯅ ꯕꯤꯖꯤꯅꯦꯁ ꯇꯧꯔꯤ ꯍꯥꯏꯅ ꯍꯥꯏꯔꯝꯃꯤ꯫ ꯃꯊꯪꯒꯤ ꯁꯤꯟꯗ ꯚꯥꯁꯀꯔꯅ ꯃꯆꯥꯅꯨꯄꯥꯒꯤ ꯕꯥꯔꯊꯗꯦ ꯄꯥꯔꯇꯤ ꯑꯃ ꯌꯥꯝꯅ ꯆꯥꯎꯅ ꯁꯤꯜꯂꯤ꯫ ꯚꯥꯁꯀꯔꯒꯤ ꯃꯇꯧ ꯑꯁꯤꯗ ꯃꯈꯣꯏꯒꯤ ꯃꯔꯤ ꯃꯇꯥ ꯄꯨꯝꯅꯃꯛ ꯌꯥꯝꯅ ꯉꯛꯂꯛꯄ ꯐꯥꯎꯅꯔꯝꯃꯤ꯫ ꯄꯥꯔꯇꯤ ꯑꯁꯤꯗ ꯁꯝꯕꯥ ꯑꯃꯁꯨꯡ ꯑꯦꯟꯊꯣꯅꯤꯁꯨ ꯂꯥꯛꯏ꯫ ꯑꯦꯟꯊꯣꯅꯤꯅ ꯚꯥꯁꯀꯔ ꯑꯃꯁꯨꯡ ꯁꯝꯕꯥꯗ ꯍꯥꯏꯔꯛꯏ, "ꯑꯃꯦꯔꯤꯀꯥꯗ ꯑꯩꯒꯤ ꯏꯆꯥꯅꯨꯄꯥ ꯑꯗꯨ ꯖꯣꯕ ꯐꯪꯂꯦ꯫ ꯏꯆꯥꯅꯨꯄꯥꯅ ꯑꯩꯕꯨꯁꯨ ꯑꯃꯦꯔꯤꯀꯥꯗ ꯂꯥꯛꯅꯕ ꯍꯥꯏꯔꯛꯂꯦ꯫ ꯑꯩꯅ ꯃꯐꯝ ꯑꯗꯨꯗ ꯆꯠꯈ꯭ꯔꯕꯗꯤ ꯑꯩꯒꯤ ꯕꯤꯖꯤꯅꯦꯁ ꯑꯁꯤ ꯄꯨꯝꯅꯃꯛ ꯂꯦꯞꯈ꯭ꯔꯒꯅꯤ꯫ ꯑꯩꯅ ꯉꯁꯤ ꯐꯥꯎꯕ ꯇꯥꯜꯂꯛꯂꯤꯕ ꯁꯦꯟꯐꯝꯁꯤꯡ ꯑꯗꯨ ꯏꯆꯥꯅꯨꯄꯥ ꯑꯗꯨꯒꯤ ꯃꯍꯩ ꯇꯝꯅꯕꯒꯤꯅꯤ꯫ ꯍꯧꯖꯤꯛꯇꯤ ꯃꯗꯨꯒꯤ ꯃꯊꯧ ꯇꯥꯗ꯭ꯔꯦ꯫ ꯑꯩꯉꯣꯟꯗ ꯂꯨꯄꯥ ꯑꯃꯠꯇꯁꯨ ꯂꯦꯝꯍꯧꯗ꯭ꯔꯦ꯫ ꯑꯗꯨꯅ ꯑꯩꯅ ꯑꯃꯦꯔꯤꯀꯥ ꯆꯠꯇ꯭ꯔꯤꯉꯩꯁꯤꯗ ꯑꯩꯈꯣꯏ ꯑꯍꯨꯝ ꯌꯥꯝꯅ ꯆꯥꯎꯕ ꯗꯤꯜ ꯑꯃ ꯇꯧꯁꯤ꯫ ꯃꯗꯨꯒꯤ ꯑꯇꯣꯡꯕ ꯄꯩꯁꯥꯁꯤꯡ ꯑꯗꯨ ꯑꯩꯈꯣꯏ ꯑꯍꯨꯝ ꯌꯦꯟꯅꯁꯤ꯫ ꯃꯗꯨꯒꯤ ꯄꯩꯁꯥ ꯑꯗꯨꯅ ꯑꯩꯁꯨ ꯑꯃꯦꯔꯤꯀꯥꯗ ꯇꯧꯕ ꯌꯥꯕ ꯕꯤꯖꯤꯅꯦꯁ ꯑꯃ ꯇꯧꯔꯨꯔꯒꯦ꯫" ꯑꯦꯟꯊꯣꯅꯤꯅ ꯑꯃꯨꯛ ꯃꯈꯥ ꯇꯥꯅ ꯍꯥꯏꯔꯛꯏ, "ꯃꯊꯪꯒꯤ ꯆꯌꯣꯜ ꯑꯁꯤꯗ ꯗꯨꯕꯥꯏꯗ ꯌꯥꯝꯅ ꯇꯥꯡꯕ ꯒꯥꯔꯤ ꯑꯍꯨꯝ ꯂꯥꯛꯀꯗꯧꯔꯤ꯫ ꯒꯥꯔꯤꯁꯤꯡ ꯑꯗꯨꯒꯤ ꯆꯦ ꯆꯥꯡ ꯑꯃꯠꯇ ꯌꯥꯎꯗꯦ꯫ ꯀꯔꯤꯒꯨꯝꯕ ꯑꯩꯈꯣꯏꯅ ꯒꯥꯔꯤꯁꯤꯡ ꯑꯗꯨ ꯂꯧꯗꯨꯅ ꯗꯤꯂꯔꯗ ꯌꯣꯜꯂꯕꯗꯤ ꯑꯩꯈꯣꯏꯒꯤ ꯄꯨꯟꯁꯤ ꯑꯁꯤ ꯑꯑꯣꯟꯕ ꯑꯃ ꯑꯣꯏꯈ꯭ꯔꯒꯅꯤ꯫ ꯃꯁꯤꯒꯤ ꯗꯤꯜ ꯑꯁꯤꯒꯤ ꯑꯣꯏꯅ ꯑꯩꯈꯣꯏꯗ ꯂꯥꯈ 10ꯒꯤ ꯃꯊꯧ ꯇꯥꯏ꯫" ꯑꯩꯈꯣꯏꯅ ꯈꯪꯏ ꯃꯗꯨꯗꯤ ꯃꯇꯝ ꯑꯁꯤꯗ ꯂꯨꯄꯥ ꯂꯥꯈ 1ꯒꯤ ꯃꯃꯜ ꯑꯗꯨ ꯌꯥꯝꯅ ꯌꯥꯝꯃꯤ ꯍꯥꯏꯕ꯫ ꯚꯥꯁꯀꯔꯅ ꯑꯦꯟꯊꯣꯅꯤꯒꯤ ꯄ꯭ꯂꯥꯟꯁꯤꯡ ꯑꯁꯤ ꯂꯣꯏꯅ ꯇꯥꯔꯒ ꯂꯨꯄꯥ ꯂꯥꯈ 10 ꯍꯥꯏꯕ ꯑꯗꯨꯗ ꯉꯛꯇꯨꯅ ꯈꯨꯝꯂꯛꯏ, "ꯀꯔꯤ ꯍꯥꯏꯕ? ꯂꯥꯈ 1 2ꯁꯨ ꯅꯠꯇꯕ ꯂꯥꯈ 10? ꯂꯥꯈ 10 ꯑꯁꯤꯗꯤ ꯌꯥꯝꯅ ꯌꯥꯝꯕ ꯁꯦꯟꯐꯝꯅꯤ꯫ ꯕꯦꯡꯛꯅ ꯁꯣꯏꯗꯅ ꯆꯤꯡꯅꯒꯅꯤ꯫ ꯀꯃꯥꯏ ꯇꯧꯒꯅꯤ?" ꯑꯁꯨꯝꯅ ꯍꯥꯏꯗꯨꯅ ꯋꯥꯈꯜ ꯉꯥꯏꯍꯥꯛ ꯈꯜꯂꯗꯨꯅ ꯚꯥꯁꯀꯔꯅ ꯄ꯭ꯂꯥꯟ ꯑꯗꯨ ꯇꯧꯔꯁꯤ ꯍꯥꯏꯅ ꯃꯈꯣꯏ ꯑꯍꯨꯝ ꯌꯥꯅꯔꯝꯃꯤ꯫ ꯃꯊꯪꯒꯤ ꯁꯤꯟꯗ ꯚꯥꯁꯀꯔꯅ ꯎꯄꯥꯏ ꯑꯃ ꯇꯧꯗꯨꯅ ꯕꯦꯡꯛꯇꯒꯤ ꯂꯥꯈ 10 ꯑꯗꯨ ꯂꯧꯊꯣꯔꯛꯇꯨꯅ ꯑꯦꯟꯊꯣꯅꯤꯗ ꯄꯤꯔꯝꯃꯤ꯫ ꯃꯈꯣꯏꯅ ꯄꯣꯠ ꯑꯗꯨꯗ ꯗꯦꯂꯤꯚꯔꯤ ꯂꯧꯅꯅꯕ ꯍꯥꯏꯗꯨꯅ ꯂꯥꯛꯂꯝꯃꯤ꯫ ꯑꯗꯨꯒ ꯗꯦꯂꯤꯚꯔꯤ ꯑꯗꯨ ꯂꯧꯗꯨꯅ ꯗꯤꯂꯔ ꯑꯗꯨꯗ ꯄꯤꯕ ꯂꯥꯛꯄꯗꯗꯤ ꯗꯤꯂꯔ ꯑꯗꯨ ꯄꯨꯂꯤꯁꯅ ꯍꯥꯟꯅ ꯐꯥꯈꯤꯗꯨꯅ ꯂꯩꯔꯝꯗ꯭ꯔꯦ꯫ ꯃꯔꯝ ꯑꯁꯤꯗꯒꯤ ꯃꯈꯣꯏ ꯑꯍꯨꯝꯗꯤ ꯇꯧꯐꯝ ꯈꯪꯗꯅ ꯂꯩꯅꯔꯝꯃꯤ꯫ ꯇꯥꯟꯖꯥ ꯑꯁꯤꯗ ꯚꯥꯁꯀꯔꯒꯤ ꯋꯥꯈꯜꯗ ꯑꯥꯏꯗꯤꯌꯥ ꯑꯃ ꯂꯥꯛꯏ꯫ ꯚꯥꯁꯀꯔꯅ ꯒꯥꯔꯤ ꯑꯍꯨꯝ ꯑꯗꯨ ꯒꯚꯔꯟꯃꯦꯟꯠꯀꯤ ꯅꯝꯕꯔ ꯅꯞꯁꯤꯜꯂꯝꯃꯤ, ꯑꯗꯨꯒ ꯑꯅꯦꯛꯄ ꯃꯤꯑꯣꯏ ꯈꯔ ꯄꯣꯂꯤꯇꯤꯛꯁꯀꯤ ꯃꯤ ꯁꯥꯍꯜꯂꯝꯃꯤ, ꯑꯗꯨꯒ ꯒꯥꯔꯤꯁꯤꯡ ꯑꯗꯨꯗ ꯇꯣꯡꯍꯜꯂꯝꯃꯤ꯫ ꯕꯥꯔꯗ ꯗꯥꯟꯁ ꯇꯧꯕꯤ ꯅꯨꯄꯤ ꯑꯃꯁꯨ ꯅꯦꯛꯇꯨꯅ ꯐꯤꯂꯝ ꯑꯦꯛꯇ꯭ꯔꯦꯁ ꯁꯥꯍꯜꯂꯒ ꯒꯥꯔꯤ ꯑꯗꯨꯗ ꯇꯣꯡꯍꯟꯗꯨꯅ ꯆꯦꯛ ꯄꯣꯁꯠ ꯑꯗꯨ ꯂꯥꯟꯊꯣꯛꯍꯜꯂꯝꯃꯤ꯫ ꯄꯨꯂꯤꯁꯁꯤꯡꯅꯁꯨ ꯃꯈꯣꯏꯕꯨ VIPꯅꯤ ꯈꯟꯗꯨꯅ ꯋꯥꯍꯪ ꯄꯥꯎꯍꯪ ꯌꯥꯝꯅ ꯇꯧꯗꯅ ꯊꯥꯗꯣꯛꯈꯤ꯫ ꯑꯁꯨꯝꯅ ꯃꯈꯣꯏꯅ ꯒꯥꯔꯤ ꯑꯍꯨꯝ ꯑꯗꯨ ꯒꯣꯋꯥꯗ ꯄꯨꯗꯨꯅ ꯌꯥꯝꯂꯕ ꯃꯃꯜꯗ ꯒꯥꯔꯤꯁꯤꯡ ꯑꯗꯨ ꯌꯣꯟꯊꯣꯛꯂꯝꯃꯤ꯫ ꯃꯈꯣꯏꯅ ꯒꯣꯋꯥꯗꯒꯤ ꯍꯜꯂꯛꯇꯨꯅ ꯃꯨꯝꯕꯥꯏꯗ ꯂꯥꯛꯈꯤ꯫ ꯑꯦꯟꯊꯣꯅꯤꯗꯤ ꯃꯨꯝꯕꯥꯏ ꯌꯧꯔꯛꯄꯒ ꯑꯃꯦꯔꯤꯀꯥꯗ ꯆꯠꯈꯤ꯫ ꯃꯊꯪꯒꯤ ꯅꯨꯃꯤꯠꯇ ꯚꯥꯁꯀꯔꯅ ꯄꯩꯁꯥꯁꯤꯡ ꯑꯗꯨ ꯕꯦꯡꯛꯇ ꯄꯨꯗꯨꯅ ꯂꯥꯛꯄꯗꯗꯤ ꯃꯐꯝ ꯑꯗꯨꯗ ꯄꯨꯂꯤꯁꯁꯤꯡ ꯑꯃꯁꯨꯡ RBI officer ꯂꯥꯛꯇꯨꯅ ꯂꯩꯔꯝꯃꯤ꯫ ꯕꯦꯡꯛ ꯑꯁꯤꯗ ꯔꯤꯖꯅꯦꯜ ꯃꯦꯅꯦꯖꯔ ꯑꯃꯁꯨꯡ ꯔꯤꯖꯅꯦꯜ ꯑꯦꯁꯤꯁꯇꯦꯟꯠꯅ ꯌꯥꯝꯅ ꯆꯥꯎꯔꯕ ꯁꯦꯟꯐꯝ ꯑꯃꯗ ꯊꯣꯛꯀꯤ ꯇꯧꯈ꯭ꯔꯦ ꯍꯥꯏꯗꯨꯅ ꯌꯦꯡꯁꯤꯟꯕ ꯂꯥꯛꯈꯤꯕ ꯑꯣꯏꯔꯝꯃꯤ꯫ ꯊꯧꯗꯣꯛꯁꯤꯡ ꯑꯗꯨꯒꯤ ꯃꯔꯛꯇ ꯚꯥꯁꯀꯔꯅ ꯄꯩꯁꯥꯁꯤꯡ ꯑꯗꯨ ꯃꯇꯧ ꯀꯔꯝꯅ ꯊꯝꯒꯅꯤ ꯈꯟꯕꯗ ꯃꯊꯥ ꯌꯥꯝꯅ ꯁꯥꯔꯝꯃꯤ꯫ ꯕꯦꯡꯛ ꯑꯁꯤꯗ ꯖꯦꯅꯦꯔꯦꯜ ꯃꯦꯅꯦꯖꯔꯁꯨ ꯂꯥꯛꯂꯝꯃꯤ꯫ ꯃꯍꯥꯛꯅ ꯑꯁꯨꯝ ꯂꯥꯛꯄꯗ ꯚꯥꯁꯀꯔꯒꯤ ꯕ꯭ꯔꯤꯐ ꯀꯦꯁ ꯑꯗꯨ ꯎꯕꯗ ꯆꯤꯡꯅꯔꯗꯨꯅ ꯀꯔꯤꯅꯣ ꯍꯥꯏꯅ ꯍꯪꯕꯗ ꯚꯥꯁꯀꯔꯅ ꯈꯨꯝꯂꯛꯏ, "ꯁꯥꯔ, ꯃꯇꯝ ꯈꯔ ꯁꯨꯇꯤ ꯑꯣꯏꯕꯗꯨꯗ ꯑꯩꯅ ꯑꯩꯒꯤ ꯈꯨꯡꯒꯪꯗ ꯆꯠꯂꯨꯕꯅꯤ꯫ ꯃꯐꯝ ꯑꯗꯨꯗꯒꯤ ꯕꯦꯡꯛꯁꯤꯗ ꯍꯦꯛꯇ ꯂꯥꯛꯂꯕ꯫ ꯑꯗꯨꯅ ꯕ꯭ꯔꯤꯐ ꯀꯦꯁ ꯑꯁꯤ ꯌꯥꯎꯔꯛꯄꯅꯤ꯫" ꯑꯁꯨꯝꯅ ꯍꯥꯏꯅꯗꯨꯅ ꯕ꯭ꯔꯤꯐ ꯀꯦꯁ ꯑꯗꯨ ꯍꯥꯡꯗꯨꯅ ꯌꯦꯡꯕꯗꯗꯤ ꯐꯤꯔꯣꯜ ꯉꯥꯛꯇ ꯌꯥꯎꯔꯝꯈꯤ꯫ ꯚꯥꯁꯀꯔꯅ ꯇꯥꯟꯖꯥ ꯌꯦꯡꯗꯨꯅ ꯕ꯭ꯔꯤꯐ ꯀꯦꯁꯇꯒꯤ ꯄꯩꯁꯥꯁꯤꯡ ꯑꯗꯨ ꯂꯣꯀꯔꯗ ꯃꯐꯝ ꯆꯥꯅ ꯍꯥꯟꯅ ꯊꯝꯈꯤꯕꯅ ꯕ꯭ꯔꯤꯐ ꯀꯦꯁ ꯑꯗꯨꯗ ꯄꯩꯁꯥꯁꯤꯡ ꯑꯗꯨ ꯌꯥꯎꯔꯝꯗꯕꯅꯤ꯫ ꯃꯊꯪꯒꯤ ꯁꯤꯟꯗ ꯚꯥꯁꯀꯔꯅ ꯁꯝꯕꯥꯗ ꯑꯁꯤꯒꯨꯝꯂꯕ ꯊꯕꯛ ꯑꯁꯤ ꯑꯃꯨꯛ ꯍꯟꯅ ꯇꯧꯔꯔꯣꯏ ꯍꯥꯏꯅ ꯍꯥꯏꯔꯝꯃꯤ꯫ ꯁꯝꯕꯥꯗꯤ ꯀ꯭ꯂꯥꯔꯛꯀꯤ ꯊꯕꯛ ꯑꯗꯨ ꯊꯥꯗꯣꯛꯇꯨꯅ ꯁ꯭ꯃꯒ꯭ꯂꯤꯡꯒꯤ ꯊꯕꯛꯁꯨ ꯇꯧꯗꯨꯅ ꯂꯩꯔꯝꯃꯤ꯫ ꯚꯥꯁꯀꯔꯗ ꯂꯨꯄꯥ ꯂꯥꯈ 5 ꯂꯦꯝꯗꯨꯅ ꯂꯩꯔꯝꯃꯤ꯫ ꯚꯥꯁꯀꯔꯅ ꯃꯥꯒꯤ ꯅꯨꯄꯤꯅ ꯄꯥꯝꯖꯕ ꯑꯆꯥꯔꯒꯤ ꯕꯤꯖꯤꯅꯦꯁ ꯑꯗꯨ ꯇꯧꯍꯟꯕꯤꯔꯝꯃꯤ ꯑꯃꯁꯨꯡ ꯃꯍꯥꯛꯀꯤ ꯒꯥꯔꯤ ꯑꯃꯁꯨ ꯂꯩꯔꯝꯃꯤ꯫ ꯚꯥꯁꯀꯔꯒꯤ ꯃꯅꯥꯎꯅꯨꯄꯥ ꯑꯃꯁꯨ ꯂꯩ꯫ ꯃꯅꯥꯎꯅꯨꯄꯥ ꯑꯗꯨ ꯂꯟꯗꯟꯒꯤ ꯌꯨꯅꯤꯚꯔꯁꯤꯇꯤ ꯑꯃꯗ ꯁꯤꯠ ꯐꯪꯂꯦ ꯍꯥꯏꯗꯨꯅ ꯂꯟꯗꯟꯗ ꯂꯥꯏꯔꯤꯛ ꯇꯝꯂꯨꯅꯕ ꯍꯥꯏꯗꯨꯅ ꯊꯥꯈꯤ꯫ ꯅꯣꯡꯃ ꯕꯦꯡꯛꯀꯤ ꯆꯤꯌꯔꯃꯦꯟ ꯑꯗꯨ ꯕꯦꯡꯛꯇ ꯂꯥꯛꯂꯝꯃꯤ, ꯑꯗꯨꯒ ꯚꯥꯁꯀꯔꯗ ꯍꯥꯏꯔꯛꯏ, "ꯑꯩꯈꯣꯏꯒꯤ ꯔꯤꯖꯅꯦꯜ ꯃꯦꯅꯦꯖꯔ ꯑꯃꯁꯨꯡ ꯔꯤꯖꯅꯦꯜ ꯑꯦꯁꯤꯁꯇꯦꯟꯠ ꯑꯅꯤꯒꯤ ꯃꯔꯝꯗꯒꯤ ꯑꯩꯈꯣꯏꯒꯤ ꯕꯦꯡꯛ ꯑꯁꯤ ꯌꯥꯝꯅ ꯕꯗꯅꯥꯝ ꯆꯥꯔꯦ꯫ ꯑꯗꯨꯅ ꯑꯩꯅ ꯕꯦꯡꯛ ꯑꯁꯤꯗ ꯑꯑꯣꯟꯕ ꯈꯔ ꯁꯦꯝꯗꯣꯛꯀꯅꯤ꯫ ꯅꯍꯥꯛ ꯕꯦꯡꯛ ꯑꯁꯤꯒꯤ ꯑꯦꯁꯤꯁꯇꯦꯟꯠ ꯖꯦꯅꯦꯔꯦꯜ ꯃꯦꯅꯦꯖꯔ ꯑꯣꯏꯅ ꯍꯥꯞꯂꯕꯅꯤ, ꯑꯗꯨꯒ ꯅꯪꯒꯤ ꯁꯦꯂꯔꯤꯅ ꯂꯨꯄꯥ 19,000 ꯑꯣꯏꯔꯒꯅꯤ꯫ ꯃꯁꯤꯗꯒꯤ ꯍꯦꯟꯕ ꯄꯥꯝꯂꯕꯁꯨ ꯍꯥꯏꯔꯛꯎ꯫" ꯋꯥꯍꯩ ꯑꯁꯤ ꯇꯥꯕꯗ ꯚꯥꯁꯀꯔ ꯍꯔꯥꯎꯕꯒꯤ ꯃꯄꯥꯜ ꯅꯥꯏꯔꯝꯗꯦ꯫ ꯚꯥꯁꯀꯔꯅ ꯆꯤꯌꯔꯃꯦꯟꯗ ꯃꯥꯔꯨꯇꯤ 800 ꯑꯗꯨ ꯄꯤꯕꯤꯅꯕ ꯍꯥꯏꯖꯔꯝꯃꯤ꯫ ꯆꯤꯌꯔꯃꯦꯟ ꯑꯗꯨꯅ ꯚꯥꯁꯀꯔꯗ ꯒꯥꯔꯤ ꯑꯗꯨ ꯄꯤꯔꯛꯂꯝꯃꯤ꯫ ꯚꯥꯁꯀꯔꯅ ꯌꯥꯝꯅ ꯍꯔꯥꯎꯅ ꯒꯥꯔꯤ ꯑꯗꯨ ꯄꯨꯗꯨꯅ ꯃꯌꯨꯝꯗ ꯂꯥꯛꯏ꯫ ꯃꯇꯥꯡ ꯑꯁꯤꯗ ꯑꯍꯥꯟꯕ ꯁꯤꯟ ꯑꯗꯨ ꯑꯃꯨꯛ ꯎꯠꯂꯛꯏ꯫ CBI officer ꯂꯛꯁꯃꯟꯅ ꯚꯥꯁꯀꯔꯒꯤ ꯕꯦꯡꯛ ꯁ꯭ꯇꯦꯠꯃꯦꯟꯠ ꯑꯗꯨ ꯌꯦꯡꯕꯗ ꯌꯥꯝꯅ ꯉꯛꯂꯝꯃꯤ꯫ ꯚꯥꯁꯀꯔꯒꯤ ꯑꯦꯀꯥꯎꯟꯠꯇ ꯀ꯭ꯔꯣꯔ 100 ꯌꯥꯎꯗꯨꯅ ꯂꯩꯔꯝꯕ ꯑꯗꯨꯗ꯫ ꯑꯣꯐꯤꯁꯔ ꯂꯛꯁꯃꯟꯅ ꯍꯥꯏꯔꯛꯏ, "ꯅꯪꯅ ꯕꯦꯡꯛꯀꯤ ꯊꯕꯛ ꯃꯆꯥ ꯑꯃ ꯇꯧꯔꯒ ꯑꯁꯨꯛ ꯌꯥꯝꯕ ꯄꯩꯁꯥꯁꯤ ꯀꯗꯥꯏꯗꯒꯤꯅꯣ?" ꯋꯥꯍꯪ ꯑꯁꯤ ꯇꯥꯔꯒ ꯚꯥꯁꯀꯔ ꯉꯥꯏꯍꯥꯛ ꯋꯥꯈꯜ ꯈꯜꯂꯤ꯫ ꯃꯇꯥꯡ ꯑꯁꯤꯗꯒꯤ ꯋꯥꯔꯤ ꯑꯗꯨ ꯑꯃꯨꯛ ꯃꯈꯥ ꯇꯥꯅ ꯎꯠꯂꯛꯏ꯫ ꯆꯤꯌꯔꯃꯦꯟ ꯑꯗꯨꯅ ꯚꯥꯁꯀꯔꯕꯨ ꯖꯦꯅꯦꯔꯦꯜ ꯑꯦꯁꯤꯁꯇꯦꯟꯠ ꯃꯦꯅꯦꯖꯔ ꯍꯥꯞꯂꯕ ꯃꯇꯨꯡꯗ ꯍꯥꯏꯔꯛꯏ, ꯑꯩꯈꯣꯏꯒꯤ ꯕꯦꯡꯛ ꯑꯁꯤꯒꯤ ꯌꯥꯝꯅ ꯃꯔꯨ ꯑꯣꯏꯕ ꯀꯁꯇꯃꯔ ꯈꯔ ꯂꯩ꯫ ꯃꯈꯣꯏꯁꯤꯡ ꯑꯁꯤ ꯑꯩꯈꯣꯏ ꯕꯦꯡꯛꯀꯤ ꯌꯥꯝꯅ ꯃꯔꯨ ꯑꯣꯏ꯫ ꯃꯈꯣꯏꯁꯤꯡꯒꯤ ꯃꯅꯨꯡꯗꯒꯤ ꯍꯔꯁꯠ ꯃꯦꯍꯇꯥ ꯀꯧꯕ ꯑꯃ ꯌꯥꯎꯔꯤ꯫ ꯃꯍꯥꯛꯀꯤ ꯑꯦꯀꯥꯎꯟ ꯑꯗꯨ ꯅꯪꯅ ꯉꯁꯤꯗꯒꯤ ꯄꯔꯁꯅꯦꯜꯂꯤ ꯍꯦꯟꯗꯜ ꯇꯧꯒꯗꯕꯅꯤ꯫" ꯑꯦꯁꯤꯁꯇꯦꯟꯒꯤ ꯋꯥ ꯑꯗꯨ ꯚꯥꯁꯀꯔꯁꯨ ꯌꯥꯔꯝꯃꯤ꯫ ꯃꯊꯪꯒꯤ ꯅꯨꯃꯤꯠꯇ ꯍꯔꯁꯠ ꯃꯦꯍꯇꯥꯒꯤ ꯃꯔꯨ ꯑꯣꯏꯕ ꯃꯤꯁꯛ ꯑꯃ ꯕꯦꯡꯛ ꯑꯁꯤꯗ ꯂꯥꯛꯈꯤ꯫ ꯃꯃꯤꯡꯅ ꯁꯨꯔꯖ ꯀꯧꯏ꯫ ꯁꯨꯔꯖꯅ ꯚꯥꯁꯀꯔꯗ ꯗꯣꯀꯨꯃꯦꯟ ꯈꯔ ꯄꯤꯁꯤꯟꯗꯨꯅ ꯍꯥꯏꯔꯛꯏ, "ꯃꯥꯁꯤ ꯀꯇꯥꯔꯤ ꯕꯦꯡꯛꯀꯤ BRꯅꯤ꯫ ꯕꯦꯡꯛ ꯑꯁꯤꯗ ꯆꯟꯗꯟ ꯀꯧꯕ ꯑꯦꯝꯄ꯭ꯂꯣꯌꯤ ꯑꯃ ꯌꯥꯎꯔꯝꯃꯤ꯫" ꯚꯥꯁꯀꯔꯅ ꯆꯟꯗꯟꯗ BR ꯍꯥꯏꯔꯤꯕ ꯑꯁꯤ ꯀꯔꯤꯅꯣ ꯍꯥꯏꯅ ꯍꯪꯕꯗ ꯆꯟꯗꯟꯅ ꯈꯨꯝꯂꯛꯏ, "ꯅꯍꯥꯛꯅ ꯕꯦꯡꯛꯇꯒꯤ ꯂꯣꯟ ꯂꯧꯕ ꯑꯗꯨꯃꯥꯏꯅ ꯕꯦꯡꯛꯅꯁꯨ ꯑꯇꯣꯞꯄ ꯕꯦꯡꯛꯇꯒꯤ ꯂꯣꯟ ꯂꯧꯕ ꯌꯥꯏ꯫ ꯑꯗꯨꯕꯨ RBIꯒꯤ ꯃꯇꯨꯡ ꯏꯟꯅ ꯕꯦꯡꯛ ꯑꯃꯅ ꯕꯦꯡꯛ ꯑꯃꯗ ꯗꯥꯏꯔꯦꯛ ꯂꯣꯟ ꯄꯤꯕ ꯌꯥꯗꯦ꯫ ꯕꯦꯡꯛ ꯑꯅꯤꯁꯤꯒꯤ ꯃꯔꯛꯇ ꯕ꯭ꯔꯣꯀꯔ ꯑꯃ ꯂꯩꯍꯟꯕ ꯃꯊꯧ ꯇꯥꯏ꯫ ꯑꯩꯈꯣꯏꯒꯤ ꯕꯦꯡꯛ ꯑꯁꯤꯒ ꯀꯇꯥꯔꯤ ꯕꯦꯡꯛꯀꯤ ꯃꯔꯛꯇ ꯍꯔꯁꯠ ꯃꯦꯍꯇꯥꯅ ꯕ꯭ꯔꯣꯀꯔ ꯑꯣꯏꯔꯤꯕꯅꯤ꯫ ꯍꯔꯁꯠ ꯃꯦꯍꯇꯥꯅ ꯑꯩꯈꯣꯏꯒꯤ ꯕꯦꯡꯛꯇꯒꯤ ꯄꯩꯁꯥ ꯂꯧꯗꯨꯅ ꯀꯇꯥꯔꯤ ꯕꯦꯡꯛꯇ ꯑꯃꯨꯛ ꯄꯤꯔꯤꯕꯅꯤ꯫ ꯑꯁꯨꯝꯅ ꯕ꯭ꯔꯣꯀꯔ ꯑꯣꯏꯔꯤꯕ ꯍꯔꯁꯠ ꯃꯦꯍꯇꯥꯗꯁꯨ ꯃꯗꯨꯒꯤ ꯀꯃꯤꯁꯟ ꯑꯩꯈꯣꯏꯒꯤ ꯕꯦꯡꯛ ꯑꯁꯤꯅ ꯄꯤꯔꯤꯕꯅꯤ꯫ ꯃꯁꯤꯒꯤ ꯊꯧꯑꯣꯡ ꯑꯁꯤꯅꯤ BR ꯍꯥꯏꯔꯤꯁꯤ꯫" ꯃꯊꯪꯒꯤ ꯁꯤꯟꯗ ꯚꯥꯁꯀꯔꯅ ꯁꯨꯔꯖꯇ ꯍꯥꯏꯔꯛꯏ, "ꯁꯤꯗ ꯂꯩꯔꯦ BRꯒꯤ ꯗꯣꯀꯨꯃꯦꯟꯠꯁꯤꯡ ꯑꯗꯣ꯫ ꯍꯟꯗꯛꯇꯤ ꯆꯌꯣꯜ 2ꯒꯤ ꯃꯅꯨꯡꯗ ꯄꯩꯁꯥꯁꯤꯡ ꯀ꯭ꯂꯤꯌꯥꯔ ꯇꯧꯊꯣꯛꯇꯕ ꯌꯥꯔꯣꯏ꯫" ꯁꯨꯔꯖꯅ ꯑꯃꯨꯛ ꯈꯨꯝꯂꯛꯏ, "ꯁꯥꯔ, ꯃꯁꯤꯗꯤ ꯃꯇꯝ ꯈꯔ ꯆꯪꯒꯅꯤ꯫" ꯑꯁꯨꯝꯅ ꯍꯥꯏꯗꯨꯅ ꯁꯨꯔꯖꯅ ꯚꯥꯁꯀꯔꯗ ꯄꯩꯁꯥ ꯄꯤꯖꯗꯨꯅ ꯊꯦꯝꯅꯅꯕ ꯍꯣꯠꯅꯔꯝꯃꯤ꯫ ꯃꯗꯨꯗ ꯚꯥꯁꯀꯔꯅ ꯆꯌꯣꯜ 2ꯗꯒꯤ ꯍꯦꯟꯕ ꯁꯨꯛꯌꯥ ꯌꯥꯔꯣꯏ ꯍꯥꯏꯅ ꯍꯥꯏꯈꯤ꯫ ꯅꯣꯡꯃ ꯚꯥꯁꯀꯔꯅ ꯍꯔꯁꯠ ꯃꯦꯍꯇꯥꯒꯤ ꯁ꯭ꯇꯦꯠꯃꯦꯟꯠ ꯑꯗꯨ ꯆꯦꯛ ꯇꯧꯔꯝꯃꯤ꯫ ꯃꯇꯝ ꯑꯁꯤꯗ ꯍꯔꯁꯠ ꯃꯦꯍꯇꯥꯒꯤ ꯁ꯭ꯇꯦꯠꯃꯦꯟꯠ ꯑꯗꯨꯗ ꯀ꯭ꯔꯣꯔ ꯀꯌꯥꯒꯤ ꯇ꯭ꯔꯥꯟꯖꯦꯛꯁꯟ ꯔꯦꯀꯣꯔꯗ ꯂꯩꯔꯝꯃꯤ꯫ ꯃꯁꯤꯃꯁꯨ ꯁ꯭ꯇꯦꯠꯃꯦꯟꯠ ꯑꯗꯨꯗꯒꯤ ꯈꯪꯏ ꯃꯗꯨꯗꯤ ꯍꯔꯁꯠ ꯃꯦꯍꯇꯥꯅ ꯕꯦꯡꯛ ꯑꯁꯤꯗꯒꯤ BR ꯂꯧꯈ꯭ꯔꯒ ꯀꯇꯥꯔꯤ ꯕꯦꯡꯛꯇꯗꯤ ꯄꯩꯁꯥꯁꯤꯡ ꯑꯗꯨ ꯄꯤꯔꯝꯗꯦ꯫ ꯃꯁꯤꯗ ꯅꯠꯇꯅ ꯍꯔꯁꯠ ꯃꯦꯍꯇꯥꯅ ꯀꯇꯥꯔꯤ ꯕꯦꯡꯛꯇꯒꯤꯁꯨ BR ꯂꯧꯗꯨꯅ ꯁꯤꯖꯤꯟꯅꯔꯝꯃꯤ꯫ ꯃꯁꯤ ꯈꯪꯂꯛꯄꯗ ꯚꯥꯁꯀꯔꯅ ꯌꯥꯝꯅ ꯉꯛꯂꯝꯃꯤ꯫ ꯍꯔꯁꯠ ꯃꯦꯍꯇꯥꯅ ꯕꯦꯡꯛꯀꯤ ꯄꯩꯁꯥꯁꯤꯡ ꯑꯗꯨꯁꯨ ꯃꯇꯝ ꯈꯔ ꯂꯩꯔꯒ ꯁꯤꯡꯗꯣꯛꯂꯝꯃꯤ꯫ ꯑꯉꯛꯄ ꯊꯧꯗꯣꯛ ꯑꯁꯤꯗꯒꯤ ꯚꯥꯁꯀꯔꯅ ꯍꯔꯁꯠ ꯃꯦꯍꯇꯥꯒꯤ ꯃꯔꯝꯗ ꯑꯦꯟꯀ꯭ꯋꯥꯏꯔꯤ ꯇꯧꯕ ꯍꯧꯔꯝꯃꯤ꯫ ꯚꯥꯁꯀꯔꯅ ꯏꯟꯚꯦꯁꯇꯤꯒꯦꯁꯟ ꯀꯌꯥ ꯇꯧꯔꯕ ꯃꯇꯨꯡꯗ ꯈꯪꯂꯛꯏ ꯃꯗꯨꯗꯤ ꯍꯔꯁꯠ ꯃꯦꯍꯇꯥꯅ ꯕꯦꯡꯛ ꯑꯅꯤꯃꯛꯇꯒꯤ BR ꯂꯧꯗꯨꯅ ꯁꯤꯌꯥꯔ ꯃꯥꯔꯀꯦꯠꯇ ꯏꯟꯚꯦꯁ ꯇꯧꯗꯨꯅ ꯁꯤꯌꯥꯔ ꯑꯃ ꯍꯦꯛꯇ ꯃꯃꯜ ꯄꯤꯛꯅ ꯄꯤꯗꯨꯅ ꯂꯩꯔꯒ ꯃꯌꯥꯝꯗ ꯁꯤꯌꯥꯔ ꯑꯁꯤ ꯇꯨꯡꯗ ꯃꯃꯜ ꯌꯥꯝꯅ ꯋꯥꯡꯂꯛꯀꯅꯤ ꯍꯥꯏꯗꯨꯅ ꯂꯩꯍꯜꯂꯝꯃꯤ꯫ ꯃꯤꯌꯥꯝ ꯑꯗꯨꯅ ꯁꯤꯌꯥꯔ ꯑꯗꯨꯗ ꯏꯟꯚꯦꯁ ꯃꯌꯥꯝ ꯑꯃ ꯇꯧꯕꯗꯒꯤ ꯃꯗꯨꯒꯤ ꯃꯃꯜ ꯌꯥꯝꯅ ꯋꯥꯡꯈꯠꯂꯝꯃꯤ꯫ ꯃꯃꯜ ꯌꯥꯝꯂꯕ ꯁ꯭ꯇꯣꯛ ꯑꯗꯨ ꯍꯔꯁꯠ ꯃꯦꯍꯇꯥꯅ ꯌꯣꯟꯊꯣꯛꯂꯝꯃꯤ꯫ ꯁ꯭ꯇꯣꯛ ꯑꯗꯨ ꯍꯔꯁꯠꯅ ꯌꯣꯟꯊꯣꯛꯈꯤꯕꯒ ꯃꯃꯜꯁꯨ ꯌꯥꯝꯅ ꯍꯟꯊꯈꯤ꯫ ꯑꯁꯨꯝꯅ ꯇꯧꯗꯨꯅ ꯍꯔꯁꯠ ꯃꯦꯍꯇꯥꯅ ꯑꯇꯣꯡꯕ ꯁꯦꯟꯐꯝꯁꯤꯡ ꯑꯗꯨꯅ ꯊꯝꯍꯧꯔꯒ ꯕꯦꯡꯛꯀꯤ ꯄꯩꯁꯥꯁꯤꯡ ꯑꯗꯨꯁꯨ ꯁꯤꯡꯗꯣꯛꯂꯝꯃꯤ꯫ ꯚꯥꯁꯀꯔꯅ ꯋꯥꯔꯤ ꯄꯨꯝꯅꯃꯛ ꯑꯁꯤ ꯈꯪꯂꯛꯄꯗ ꯆꯤꯌꯔꯃꯦꯟꯗ ꯍꯥꯏꯗꯣꯛꯀꯦ ꯍꯥꯏꯅ ꯈꯜꯂꯝꯃꯤ꯫ ꯑꯗꯨꯕꯨ ꯃꯗꯨꯗ ꯀꯔꯤꯁꯨ ꯀꯥꯟꯅꯔꯣꯏ ꯈꯜꯂꯛꯇꯨꯅ ꯍꯥꯏꯗꯣꯛꯂꯝꯗꯦ꯫ ꯑꯗꯨꯒ ꯁꯨꯔꯖꯀ ꯎꯅꯗꯨꯅ ꯗꯤꯜ ꯑꯃ ꯇꯧꯔꯝꯃꯤ꯫ ꯗꯤꯜ ꯑꯗꯨꯗꯤ ꯍꯔꯁꯠ ꯃꯦꯍꯇꯥꯅ ꯑꯦꯅꯤ ꯕꯦꯡꯛ ꯑꯃꯗꯒꯤ ꯕꯤꯌꯥꯔ ꯂꯧꯕꯒ ꯃꯗꯨꯒꯤ ꯄ꯭ꯔꯣꯐꯤꯠꯇꯒꯤ 1% ꯃꯉꯣꯟꯗ ꯄꯤꯌꯨ ꯍꯥꯏꯅ ꯍꯥꯏꯔꯝꯃꯤ꯫ ꯑꯗꯨꯒ ꯁꯤꯌꯥꯔ ꯃꯥꯔꯀꯦꯠ ꯂꯩꯕ ꯌꯣꯟꯕꯒꯤ ꯄꯥꯎꯁꯨ ꯃꯉꯣꯟꯗ ꯄꯤꯔꯛꯅꯕ ꯍꯥꯏꯔꯝꯃꯤ꯫ ꯃꯔꯝꯗꯤ ꯍꯔꯁꯠꯅ ꯁ꯭ꯇꯣꯛ ꯑꯗꯨ ꯌꯣꯟꯊꯣꯛꯇꯨꯅ ꯃꯃꯜ ꯅꯦꯝꯊꯍꯟꯗ꯭ꯔꯤꯉꯩꯗ ꯃꯥꯁꯨ ꯁꯤꯌꯥꯔ ꯃꯥꯔꯀꯦꯠꯇ ꯏꯟꯚꯦꯁ ꯇꯧꯗꯨꯅ ꯀꯥꯟꯅꯕ ꯐꯪꯍꯧꯅꯕ ꯍꯥꯏꯗꯨꯅ꯫ ꯚꯥꯁꯀꯔꯒꯤ ꯗꯤꯜ ꯑꯗꯨ ꯁꯨꯔꯖꯅ ꯎꯄꯥꯏ ꯑꯃꯠꯇ ꯂꯩꯇ꯭ꯔꯗꯨꯅ ꯌꯥꯔꯝꯃꯤ꯫ ꯗꯤꯜꯒꯤ ꯃꯇꯨꯡ ꯏꯟꯅ ꯍꯔꯁꯠꯅ ꯕꯦꯡꯛꯇꯒꯤ ꯕꯤꯌꯥꯔ ꯂꯧꯕꯗ 1% ꯄ꯭ꯔꯣꯐꯤꯠ ꯑꯗꯨ ꯚꯥꯁꯀꯔꯗ ꯄꯤꯔꯛꯂꯝꯃꯤ꯫ ꯚꯥꯁꯀꯔꯅ ꯕ꯭ꯂꯦꯛ ꯃꯅꯤꯁꯤꯡ ꯑꯁꯤ ꯋꯥꯏꯠ ꯑꯣꯟꯊꯣꯛꯅꯅꯕ ꯋꯥꯈꯜ ꯈꯟꯕꯗ ꯑꯦꯟꯊꯣꯅꯤꯒꯤ ꯃꯃꯥꯟꯅꯕ ꯑꯟꯋꯥꯔ ꯀꯧꯕ ꯑꯃꯒ ꯊꯦꯡꯅꯔꯝꯃꯤ꯫ ꯚꯥꯁꯀꯔꯅ ꯋꯥꯔꯤ ꯄꯨꯝꯅꯃꯛ ꯑꯟꯋꯥꯔꯗ ꯂꯤꯕꯗ ꯑꯟꯋꯥꯔꯅ ꯍꯥꯏꯔꯛꯏ, "ꯄꯩꯁꯥꯁꯤꯡ ꯑꯁꯤ ꯑꯩꯈꯣꯏꯅ ꯂꯣꯇ꯭ꯔꯤ ꯇꯧꯕ ꯃꯤꯁꯤꯡꯗ ꯄꯤꯔꯕꯗꯤ ꯂꯣꯇ꯭ꯔꯤ ꯐꯥꯎꯕꯒꯤ ꯄꯩꯁꯥ ꯑꯗꯨ ꯇꯦꯛꯁ ꯈꯔ ꯀꯛꯍꯧꯔꯒ ꯑꯔꯦꯝꯕ ꯄꯩꯁꯥꯁꯤꯡ ꯑꯗꯨ ꯅꯪꯒꯤ ꯕꯦꯡꯛ ꯑꯦꯀꯥꯎꯟꯗ ꯗꯥꯏꯔꯦꯛ ꯆꯪꯂꯛꯂꯒꯅꯤ꯫" ꯑꯁꯨꯝ ꯇꯧꯗꯨꯅ ꯚꯥꯁꯀꯔꯅ ꯑꯍꯥꯟꯕꯗ 25,000 ꯂꯣꯇꯔꯤꯗꯒꯤ ꯐꯪꯂꯝꯃꯤ꯫ ꯇꯦꯛꯁ ꯀꯛꯈ꯭ꯔꯕ ꯃꯇꯨꯡꯗ ꯚꯥꯁꯀꯔꯅ ꯂꯨꯄꯥ 17,000 ꯐꯪꯂꯝꯃꯤ꯫ 17,000 ꯑꯗꯨ ꯚꯥꯁꯀꯔꯅ ꯑꯃꯨꯛ ꯁꯤꯌꯥꯔ ꯃꯥꯔꯀꯦꯠꯇ ꯏꯟꯚꯦꯁ ꯇꯧꯔꯝꯃꯤ꯫ ꯑꯁꯨꯝꯅ 17,000ꯇꯒꯤ ꯂꯥꯈ 70 ꯌꯧꯔꯛꯈꯤ꯫ ꯍꯔꯁꯠ ꯃꯦꯍꯇꯥꯅ ꯁꯤꯌꯥꯔ ꯃꯥꯔꯀꯦꯠꯀꯤ ꯑꯔꯣꯟꯕ ꯄꯨꯝꯅꯃꯛ ꯍꯥꯏꯔꯛꯄꯅ ꯚꯥꯁꯀꯔꯅ ꯌꯥꯝꯂꯕ ꯁꯦꯟꯐꯝ ꯑꯗꯨ ꯑꯃꯨꯛꯇꯗ ꯐꯪꯕ ꯉꯝꯂꯝꯕꯅꯤ꯫ ꯁꯤꯟ ꯑꯁꯤꯗꯒꯤ ꯑꯃꯨꯛ ꯂꯛꯁꯃꯟꯅ ꯋꯥꯍꯪ ꯍꯪꯕ ꯑꯗꯨ ꯎꯠꯂꯛꯇꯨꯅ ꯚꯥꯁꯀꯔꯅ ꯈꯨꯝꯂꯛꯏ, "ꯁꯥꯔ, ꯅꯣꯡꯃ ꯑꯩꯉꯣꯟꯗ ꯂꯣꯇ꯭ꯔꯤ ꯐꯥꯎꯔꯛꯈꯤ꯫ ꯃꯗꯨꯒꯤ ꯄꯩꯁꯥ ꯑꯗꯨꯅ ꯁꯤꯌꯥꯔ ꯃꯥꯔꯀꯦꯠꯇ ꯑꯃꯨꯛ ꯏꯟꯚꯦꯁ ꯇꯧꯗꯨꯅ ꯇꯞꯅ ꯇꯞꯅ ꯀꯥꯟꯅꯔꯛꯈꯤꯕꯅꯤ꯫" ꯂꯛꯁꯃꯟꯅ ꯑꯃꯨꯛ ꯍꯪꯂꯛꯏ, "ꯅꯪꯗ ꯂꯨꯄꯥ ꯂꯥꯈ 70 ꯀꯔꯝꯅ ꯈꯔꯁꯥ ꯇꯧꯈ꯭ꯔꯤꯕꯅꯣ?" ꯚꯥꯁꯀꯔꯅ ꯈꯨꯝꯂꯛꯏ, "ꯁꯥꯔ, ꯅꯣꯡꯃ ꯑꯩꯒꯤ ꯏꯆꯟꯅꯨꯄꯤ ꯂꯨꯍꯣꯡꯅꯕ ꯍꯥꯏꯗꯨꯅ ꯑꯩꯒꯤ ꯅꯨꯄꯤꯒ ꯏꯆꯟꯅꯨꯄꯤ ꯑꯗꯨꯒ ꯄꯨꯗꯨꯅ ꯁꯣꯄꯤꯡ ꯃꯣꯜ ꯑꯃꯗ ꯆꯠꯈꯤ꯫ ꯃꯇꯝ ꯑꯗꯨꯗ ꯑꯩꯒꯤ ꯁꯛꯐꯝ ꯌꯦꯡꯂꯒ ꯃꯈꯣꯏꯅ ꯀꯔꯤꯁꯨ ꯈꯟꯗꯅ ꯀꯔꯦꯝꯅꯔꯛꯈꯤ꯫ ꯃꯗꯨꯗ ꯑꯩꯅ ꯁꯥꯎꯅꯤꯡꯗꯨꯅ ꯍꯜꯂꯛꯂꯒ ꯒꯥꯔꯤ ꯑꯍꯟꯕ ꯑꯃ ꯂꯩꯈꯤ꯫ ꯑꯗꯨꯒ ꯑꯃꯨꯛ ꯁꯣꯄꯤꯡ ꯃꯣꯜ ꯑꯗꯨꯗ ꯆꯠꯇꯨꯅ ꯃꯈꯣꯏꯒꯤ ꯐꯤꯔꯣꯜꯁꯤꯡ ꯑꯗꯨ ꯑꯩꯅ ꯂꯣꯏꯅ ꯂꯩꯔꯛꯈꯤ꯫ ꯃꯔꯝ ꯑꯗꯨꯅ ꯅꯣꯡꯃ ꯑꯗꯨꯗ ꯂꯨꯄꯥ ꯂꯥꯈ 70 ꯑꯗꯨ ꯈꯔꯁꯥ ꯇꯧꯈꯤꯕꯅꯤ꯫ ꯃꯇꯥꯡ ꯑꯁꯤꯗꯒꯤ ꯑꯃꯨꯛ ꯋꯥꯔꯤꯒꯤ ꯁꯤꯟ ꯑꯗꯨ ꯎꯠꯂꯛꯏ꯫ ꯃꯦꯍꯇꯥꯅ ꯕꯤꯌꯥꯔ ꯂꯧꯕꯒꯤ ꯄ꯭ꯔꯣꯐꯤꯠ 1% ꯑꯗꯨ ꯄꯤꯔꯛꯇꯨꯅ ꯚꯥꯁꯀꯔꯅ ꯁꯦꯟꯐꯝ ꯑꯗꯨ ꯄꯨꯗꯨꯅ ꯑꯟꯋꯥꯔꯒꯤ ꯃꯅꯥꯛꯇ ꯂꯥꯛꯂꯝꯃꯤ꯫ ꯃꯇꯥꯡ ꯑꯁꯤꯗ ꯑꯟꯋꯥꯔꯅ ꯚꯥꯁꯀꯔꯗ ꯐꯦꯛ ꯀꯝꯄꯦꯅꯤ ꯑꯃ ꯍꯥꯡꯗꯣꯛꯅꯅꯕ ꯑꯥꯏꯗꯤꯌꯥ ꯄꯤꯔꯛꯂꯝꯃꯤ꯫ ꯃꯔꯝ ꯑꯁꯤꯗꯒꯤ ꯚꯥꯁꯀꯔꯅ ꯁꯨꯃꯇꯤꯒꯤ ꯃꯃꯤꯡꯗ ꯐꯨꯗ ꯕꯤꯖꯤꯅꯦꯁꯀꯤ ꯀꯝꯄꯅꯤ ꯑꯃ ꯍꯥꯡꯂꯝꯃꯤ꯫ ꯃꯁꯤꯒ ꯃꯔꯤ ꯂꯩꯅꯅ ꯁꯦꯝꯖꯤꯟꯕ ꯑꯦꯀꯥꯎꯟ ꯀꯌꯥꯁꯨ ꯍꯥꯡꯗꯣꯛꯂꯝꯃꯤ꯫ ꯃꯔꯝꯗꯤ ꯑꯇꯣꯞꯄ ꯂꯝꯗꯒꯤ ꯄꯣꯠ ꯆꯩ ꯊꯥꯗꯣꯛ ꯊꯥꯖꯤꯟ ꯇꯧꯅꯅꯕ ꯑꯦꯀꯥꯎꯟꯅꯤ ꯍꯥꯏꯕ ꯌꯥꯅꯅꯕꯒꯤꯗꯃꯛꯇ꯫ ꯃꯇꯝ ꯑꯁꯤꯗ ꯚꯥꯁꯀꯔ ꯌꯨ ꯊꯛꯄꯒꯤ ꯍꯩꯅꯕꯤꯁꯨ ꯍꯧꯔꯛꯂꯝꯃꯤ꯫ ꯑꯁꯨꯝꯅ ꯅꯣꯡꯃ ꯅꯣꯡꯃꯒꯤ ꯚꯥꯁꯀꯔꯗ ꯑꯍꯣꯡꯕ ꯂꯥꯛꯈꯤ꯫ ꯄꯩꯁꯥ ꯄꯥꯏꯕꯒꯤ ꯃꯨꯛꯄ ꯑꯗꯨ ꯍꯧꯔꯛꯈꯤ꯫ ꯚꯥꯁꯀꯔꯒꯤ ꯑꯑꯣꯟꯕ ꯃꯇꯧ ꯑꯁꯤꯗ ꯁꯨꯃꯇꯤꯅ ꯌꯥꯅꯤꯡꯂꯝꯗꯦ꯫ ꯅꯣꯡꯃ ꯀꯇꯥꯔꯤ ꯕꯦꯡꯛꯀꯤ ꯃꯦꯅꯦꯖꯔ ꯑꯗꯨ ꯊꯕꯛ ꯑꯃꯒꯤ ꯚꯥꯁꯀꯔꯒꯤ ꯃꯅꯥꯛꯇ ꯂꯥꯛꯂꯝꯃꯤ꯫ ꯃꯈꯣꯏ ꯑꯅꯤꯅ ꯋꯥꯔꯤ ꯁꯥꯟꯅꯕꯗ ꯕꯤꯌꯥꯔꯒꯤ ꯃꯔꯝꯗꯁꯨ ꯋꯥꯔꯤ ꯁꯥꯔꯛꯈꯤ꯫ ꯃꯇꯥꯡ ꯑꯁꯤꯗ ꯚꯥꯁꯀꯔꯅ ꯍꯥꯏꯔꯛꯏ, "ꯍꯔꯁꯠ ꯃꯦꯍꯇꯥꯗꯒꯤ ꯕꯤꯌꯥꯔꯒꯤ ꯁꯦꯟꯐꯝ ꯀ꯭ꯔꯣꯔ 90 ꯄꯤꯔꯛꯀꯗꯕ ꯋꯥꯠꯂꯤ꯫ ꯃꯁꯤꯒꯤ ꯑꯇꯣꯞꯄꯗ ꯃꯈꯥ ꯇꯥꯕ ꯕꯤꯌꯥꯔ ꯂꯧꯅꯕꯁꯨ ꯍꯥꯏꯔꯛꯂꯤ, ꯁꯥꯔ꯫" ꯋꯥꯍꯩ ꯑꯁꯤ ꯇꯥꯕꯗ ꯀꯇꯥꯔꯤ ꯕꯦꯡꯛꯀꯤ ꯃꯦꯅꯦꯖꯔ ꯑꯗꯨ ꯌꯥꯝꯅ ꯉꯛꯂꯝꯃꯤ꯫ ꯑꯗꯨꯒ ꯍꯥꯏꯔꯛꯏ, "ꯀꯔꯤ ꯍꯥꯏꯕ? 90 ꯀ꯭ꯔꯣꯔꯒꯤ ꯕꯤꯌꯥꯔ ꯍꯥꯏꯕ? ꯑꯗꯨꯛ ꯌꯥꯝꯕ ꯁꯦꯟꯐꯝ ꯑꯗꯨꯒꯤ ꯕꯤꯌꯥꯔꯗꯤ ꯑꯩꯅ ꯄꯥꯁ ꯇꯧꯈꯤꯗ꯭ꯔꯤ꯫ ꯌꯥꯝꯂꯕꯗ ꯀ꯭ꯔꯣꯔ 1 ꯅꯠꯇ꯭ꯔꯒ 2ꯒꯤ ꯕꯤꯌꯥꯔ ꯉꯥꯛꯇꯅꯤ ꯑꯩꯅ ꯄꯥꯁ ꯇꯧꯈꯤꯕ꯫ ꯑꯗꯨꯒ ꯃꯁꯤꯗ ꯇꯧꯔꯤꯕ ꯁꯤꯒꯅꯦꯆꯔ ꯑꯁꯤꯁꯨ ꯑꯩꯒꯤ ꯅꯠꯇꯦ꯫ ꯍꯔꯁꯠ ꯃꯦꯍꯇꯥꯅ ꯑꯩꯒꯤ ꯁꯥꯁꯤꯟꯅꯕ ꯁꯤꯒꯅꯦꯆꯔ ꯇꯧꯔꯤꯕꯅꯤ꯫ ꯀꯔꯤꯒꯨꯝꯕ RBIꯅ ꯏꯟꯀ꯭ꯋꯥꯔꯤ ꯇꯧꯔꯛꯂꯕꯗꯤ ꯑꯩꯍꯥꯛꯇꯤ ꯁꯣꯏꯗꯅ ꯖꯦꯜꯗ ꯂꯩꯔꯒꯅꯤ꯫" ꯑꯁꯨꯝꯅ ꯍꯥꯏꯔꯝꯂꯒ ꯃꯦꯅꯦꯖꯔ ꯑꯗꯨ ꯋꯥꯈꯜ ꯈꯟꯕ ꯍꯦꯟꯖꯤꯟꯗꯨꯅ ꯃꯐꯝ ꯑꯁꯤꯃꯛꯇꯗ ꯍꯥꯔꯠ ꯑꯦꯇꯦꯛ ꯇꯧꯔꯛꯂꯝꯃꯤ ꯑꯃꯁꯨꯡ ꯃꯐꯝ ꯑꯗꯨꯗ ꯑꯗꯨꯃꯛ ꯁꯤꯈꯤ꯫ ꯃꯊꯪꯒꯤ ꯁꯤꯟꯗ ꯁꯨꯔꯖꯅ ꯚꯥꯁꯀꯔꯒꯤ ꯃꯅꯥꯛꯇ ꯂꯥꯛꯇꯨꯅ ꯑꯅꯧꯕ ꯕꯤꯌꯥꯔꯒꯤ ꯃꯔꯝꯗ ꯍꯥꯏꯔꯝꯃꯤ꯫ ꯚꯥꯁꯀꯔ ꯌꯥꯝꯅ ꯁꯥꯎꯗꯨꯅ ꯍꯥꯟꯅꯒꯤ ꯕꯤꯌꯥꯔꯒꯤ ꯀ꯭ꯔꯣꯔ 90 ꯑꯗꯨ ꯁꯤꯡꯗꯣꯔꯛꯈꯣ, ꯑꯗꯨꯒ ꯑꯅꯧꯕ ꯕꯤꯌꯥꯔ ꯐꯪꯒꯅꯤ ꯍꯥꯏꯅ ꯍꯥꯏꯔꯝꯃꯤ꯫ ꯃꯊꯪꯒꯤ ꯁꯤꯟꯗ ꯑꯃꯨꯛ ꯁꯝꯕꯥ ꯑꯗꯨ ꯁ꯭ꯃꯒꯂꯤꯡꯒꯤ ꯀꯦꯁꯇ ꯄꯨꯂꯤꯁꯅ ꯐꯥꯗꯨꯅ ꯖꯦꯜꯗ ꯊꯝꯂꯝꯃꯤ꯫ ꯚꯥꯁꯀꯔꯅ ꯄꯨꯂꯤꯁꯇ ꯄꯩꯁꯥ ꯄꯤꯖꯗꯨꯅ ꯁꯝꯕꯥꯕꯨ ꯊꯥꯗꯣꯛꯍꯜꯂꯝꯃꯤ꯫ ꯚꯥꯁꯀꯔꯒꯤ ꯃꯁꯦꯟ ꯅꯨꯄꯥꯅ ꯚꯥꯁꯀꯔꯒꯤ ꯃꯅꯥꯛꯇ ꯂꯥꯛꯇꯨꯅ ꯏꯃꯥꯔꯖꯦꯟꯁꯤꯒꯤꯅꯤ ꯍꯥꯏꯗꯨꯅ ꯄꯩꯁꯥ ꯈꯔ ꯄꯤꯕꯤꯅꯕ ꯍꯥꯏꯔꯝꯃꯤ꯫ ꯇꯥꯟꯖꯥ ꯑꯁꯤꯗ ꯁꯨꯃꯇꯤꯒ ꯃꯃꯥꯒ ꯌꯥꯝꯅ ꯁꯥꯊꯤꯅ ꯈꯠꯅꯔꯛꯈꯤ꯫ ꯃꯔꯝꯗꯤ ꯐꯨꯗ ꯕꯤꯖꯤꯅꯦꯁꯀꯤ ꯑꯥꯏꯗꯤꯌꯥꯁꯤ ꯃꯃꯥꯒꯤꯅꯤ, ꯑꯗꯨꯒ ꯁꯨꯃꯇꯤꯅ ꯃꯁꯤꯗ ꯃꯥꯏ ꯄꯥꯛꯇꯨꯅ ꯄꯩꯁꯥ ꯄꯥꯏꯈ꯭ꯔꯤꯕ ꯑꯁꯤꯁꯨ ꯃꯃꯥꯒꯤ ꯃꯔꯝꯗꯒꯤꯅꯤ ꯍꯥꯏꯅ ꯍꯥꯏꯔꯛꯄ ꯑꯗꯨꯗ ꯁꯨꯃꯇꯤꯗꯤ ꯃꯩ ꯍꯧꯅ ꯁꯥꯎꯅꯤꯡꯂꯝꯃꯤ꯫ ꯑꯗꯨꯒ ꯃꯥꯒꯤ ꯗꯨꯀꯥꯟ ꯑꯗꯨ ꯊꯨꯒꯥꯏꯔꯛꯈꯤ꯫ ꯊꯧꯗꯣꯛ ꯑꯁꯤꯗ ꯆꯍꯤ ꯀꯌꯥꯗꯒꯤ ꯋꯥ ꯑꯃꯠꯇ ꯉꯥꯡꯂꯛꯇ꯭ꯔꯕ ꯚꯥꯁꯀꯔꯒꯤ ꯃꯄꯥꯅ ꯊꯣꯛꯂꯛꯇꯨꯅ ꯚꯥꯁꯀꯔꯒꯤ ꯈꯨꯗꯥꯡ ꯄꯥꯏꯗꯨꯅ ꯄꯨꯁꯤꯟꯈ꯭ꯔꯒ ꯍꯪꯂꯛꯏ, "ꯅꯪ ꯁꯦꯡꯅ ꯈꯨꯝꯃꯨ, ꯅꯪꯅ ꯇꯧꯔꯤꯕ ꯊꯕꯛ ꯑꯁꯤ ꯀꯔꯤꯅꯣ? ꯐꯨꯗ ꯕꯤꯖꯤꯅꯦꯁ ꯑꯁꯤꯒꯤ ꯕꯤꯜ ꯑꯁꯤ ꯌꯦꯡꯕꯗ ꯑꯁꯦꯡꯕ ꯅꯠꯇꯦ ꯍꯥꯏꯕ ꯈꯪꯏ꯫ ꯃꯁꯤꯃꯁꯨ ꯀꯥꯎꯒꯅꯨ, ꯑꯩꯁꯦ ꯅꯪꯒꯤ ꯅꯄꯥꯅꯤ, ꯑꯗꯨꯒ ꯆꯥꯔꯇꯔ ꯑꯦꯀꯥꯎꯟꯇꯦꯟꯠꯁꯨ ꯑꯣꯏꯔꯝꯂꯤꯕꯅꯤ꯫" ꯋꯥꯍꯩ ꯑꯁꯤ ꯇꯥꯔꯒ ꯚꯥꯁꯀꯔꯅ ꯋꯥꯔꯤꯁꯤꯡ ꯑꯗꯨ ꯄꯨꯝꯅꯃꯛ ꯃꯄꯥꯗ ꯇꯝꯂꯝꯃꯤ꯫ ꯋꯥꯔꯤ ꯄꯨꯝꯅꯃꯛ ꯈꯪꯂꯕ ꯃꯇꯨꯡꯗ ꯃꯄꯥꯅ ꯚꯥꯁꯀꯔꯕꯨ ꯑꯆꯨꯝꯕ ꯂꯝꯕꯤ ꯇꯥꯛꯄꯤꯔꯝꯃꯤ꯫ ꯚꯥꯁꯀꯔꯁꯨ ꯃꯄꯥꯒꯤ ꯋꯥ ꯇꯥꯕꯗꯒꯤ ꯄꯩꯁꯥꯒꯤ ꯇꯨꯡꯗ ꯉꯥꯎꯔꯝꯕ ꯑꯗꯨ ꯒ꯭ꯌꯥꯟ ꯇꯥꯔꯛꯇꯨꯅ ꯃꯁꯦꯟ ꯅꯨꯄꯥꯒꯤ ꯑꯃꯗꯤ ꯁꯝꯕꯥꯒꯤ ꯃꯇꯦꯡ ꯄꯥꯡꯕꯤꯔꯝꯃꯤ꯫ ꯑꯗꯨꯒ ꯃꯥꯅ ꯍꯥꯟꯅ ꯃꯤꯉꯣꯟꯗ ꯊꯃꯣꯏ ꯁꯣꯛꯍꯟꯈꯤꯕꯁꯤꯡ ꯑꯗꯨꯁꯨ ꯂꯥꯜꯂꯦ ꯍꯥꯏꯅ ꯍꯥꯏꯖꯔꯝꯃꯤ꯫ ꯃꯁꯤꯒꯤ ꯃꯇꯨꯡꯗ ꯅꯣꯡꯃ ꯖꯦꯅꯦꯔꯦꯜ ꯃꯦꯅꯦꯖꯔꯅ ꯚꯥꯁꯀꯔꯕꯨ ꯀꯧꯗꯨꯅ ꯍꯪꯂꯛꯏ, "ꯅꯍꯥꯛꯅ ꯀꯔꯤ ꯃꯔꯝꯒꯤꯅꯣ ꯍꯔꯁꯠ ꯃꯦꯍꯇꯥꯒꯤ BR approve ꯇꯧꯗ꯭ꯔꯤꯕꯗꯣ?" ꯚꯥꯁꯀꯔꯅ ꯈꯨꯝꯂꯛꯏ, "ꯁꯥꯔ, ꯃꯈꯣꯏꯗꯒꯤ 90 ꯀ꯭ꯔꯣꯔ ꯁꯤꯡꯗꯣꯔꯛꯀꯗꯕ ꯗ꯭ꯌꯨ ꯂꯩꯔꯤ꯫ ꯑꯗꯨꯅ ꯑꯩꯅ ꯀꯔꯝꯅ ꯃꯈꯥ ꯇꯥꯕ BR approve ꯇꯧꯒꯗꯧꯔꯤꯕꯅꯣ, ꯁꯥꯔ?" ꯖꯦꯅꯦꯔꯦꯜ ꯃꯦꯅꯦꯖꯔ ꯑꯗꯨꯅ ꯄꯨꯝꯅꯃꯛ ꯑꯣꯏꯗꯨꯅꯁꯨ BR ꯑꯗꯨ ꯑꯦꯄ꯭ꯔꯨꯞ ꯇꯧꯈꯤꯅꯕ ꯍꯥꯏꯕꯗ ꯚꯥꯁꯀꯔꯅ ꯀꯣꯟꯅ ꯃꯉꯣꯟꯗ ꯑꯋꯥꯕ ꯇꯥꯒꯅꯤ ꯈꯟꯗꯨꯅ ꯕꯦꯡꯛ ꯑꯗꯨꯗꯒꯤ ꯔꯤꯖꯥꯏꯟ ꯇꯧꯔꯛꯈꯤ꯫ ꯑꯁꯨꯝꯅ ꯚꯥꯁꯀꯔꯅ ꯔꯤꯖꯥꯏꯟ ꯇꯧꯈꯤꯕ ꯍꯦꯛ ꯅꯣꯡꯉꯥꯟꯕꯒ CBI officer ꯂꯛꯁꯃꯟꯅ ꯃꯥꯒꯤ ꯇꯤꯝ ꯑꯗꯨꯒ ꯂꯣꯏꯅꯗꯨꯅ ꯂꯥꯛꯂꯒ ꯚꯥꯁꯀꯔꯕꯨ ꯏꯟꯚꯦꯁꯇꯤꯒꯦꯁꯟ ꯇꯧꯗꯨꯅ ꯄꯨꯔꯛꯈꯤꯕꯅꯤ꯫ ꯋꯥꯔꯤꯒꯤ ꯁꯤꯟ ꯂꯣꯏꯗꯨꯅ ꯂꯛꯁꯃꯟꯅ ꯚꯥꯁꯀꯔꯗ ꯍꯥꯏꯔꯛꯏ, "ꯅꯪꯅ ꯕ꯭ꯂꯦꯛ ꯃꯅꯤꯁꯤꯡ ꯑꯁꯤ ꯋꯥꯏꯠ ꯑꯣꯟꯊꯣꯛꯇꯨꯅ ꯅꯪꯒꯤ ꯑꯦꯀꯥꯎꯟꯠꯇ ꯌꯥꯎꯔꯤꯕꯁꯤ ꯃꯤꯀꯨꯞ ꯑꯃꯗ ꯑꯩꯅ ꯃꯥꯡꯍꯟꯈꯤꯕ ꯉꯝꯃꯤ꯫ ꯑꯩꯅ ꯏꯟꯀꯝ ꯇꯦꯛꯁ ꯑꯣꯐꯤꯁꯔꯗ ꯍꯥꯏꯗꯣꯛꯂꯕꯗꯤ ꯅꯪ ꯁꯣꯏꯗꯅ ꯖꯦꯜꯗꯁꯨ ꯂꯩꯒꯅꯤ꯫ ꯑꯗꯨꯅ ꯀ꯭ꯔꯣꯔ 100 ꯑꯗꯨ ꯍꯔꯁꯠ ꯃꯦꯍꯇꯥꯗ ꯌꯥꯝꯅ ꯐꯖꯅ ꯄꯤꯊꯣꯛꯈꯣ꯫" ꯋꯥꯍꯩ ꯑꯁꯤꯗꯒꯤ ꯑꯩꯈꯣꯏꯅ ꯈꯪꯏ ꯃꯗꯨꯗꯤ ꯂꯛꯁꯃꯟ, ꯖꯦꯅꯦꯔꯦꯜ ꯃꯦꯅꯦꯖꯔ ꯑꯃꯁꯨꯡ ꯍꯔꯁꯠ ꯃꯦꯍꯇꯥ ꯑꯁꯤ ꯑꯔꯣꯟꯕꯗ ꯃꯔꯤ ꯂꯩꯅꯕ ꯑꯣꯏꯔꯝꯃꯤ꯫ ꯑꯁꯨꯝꯅ ꯚꯥꯁꯀꯔꯒꯤ ꯀ꯭ꯔꯣꯔ 100 ꯑꯗꯨ ꯍꯔꯁꯠꯇ ꯄꯤꯈ꯭ꯔꯕꯗꯤ ꯍꯔꯁꯠꯇ ꯇꯣꯜꯂꯤꯕ ꯕꯦꯡꯛꯀꯤ ꯁꯦꯟꯐꯝꯁꯤꯡ ꯑꯗꯨ ꯁꯤꯡꯗꯣꯛꯈ꯭ꯔꯅꯤ, ꯑꯗꯨꯒ ꯚꯥꯁꯀꯔꯁꯨ ꯖꯦꯜꯗ ꯆꯪꯂꯔꯣꯏ ꯍꯥꯏꯅ ꯚꯥꯁꯀꯔꯗ ꯍꯥꯏꯔꯝꯃꯤ꯫ ꯄꯨꯝꯅꯃꯛ ꯑꯁꯤꯗ ꯖꯦꯅꯦꯔꯦꯜ ꯃꯦꯅꯦꯖꯔꯁꯨ ꯌꯥꯎꯔꯝꯕꯅ ꯚꯥꯁꯀꯔꯅ ꯎꯄꯥꯏ ꯂꯩꯇꯅ ꯃꯥꯒꯤ ꯑꯦꯀꯥꯎꯟꯠꯇꯒꯤ ꯀ꯭ꯔꯣꯔ 100 ꯑꯗꯨ ꯇ꯭ꯔꯥꯟꯁꯐꯔ ꯇꯧꯊꯣꯛꯂꯝꯃꯤ, ꯑꯗꯨꯒ ꯍꯜꯂꯛꯈꯤ꯫ ꯃꯊꯪꯒꯤ ꯅꯨꯃꯤꯠꯇ ꯃꯌꯥꯝ ꯑꯗꯨ ꯑꯉꯛꯄ ꯊꯧꯗꯣꯛ ꯑꯃ ꯈꯪꯂꯛꯈꯤ꯫ ꯃꯗꯨꯗꯤ ꯚꯥꯁꯀꯔꯅ ꯅꯨꯃꯤꯠ 10ꯅꯤꯒꯤ ꯃꯃꯥꯡꯗ ꯕꯦꯡꯛꯇ ꯊꯝꯕ ꯄꯩꯁꯥꯁꯤꯡ ꯄꯨꯝꯅꯃꯛ ꯂꯧꯊꯣꯛꯇꯨꯅ ꯄꯨꯈꯤꯔꯝꯃꯤ ꯍꯥꯏꯕ꯫ ꯚꯥꯁꯀꯔꯅ ꯇ꯭ꯔꯥꯟꯁꯐꯔ ꯇꯧꯕ ꯑꯗꯨ ꯖꯦꯅꯦꯔꯦꯜ ꯃꯦꯅꯦꯖꯔꯁꯨ ꯄꯥꯈꯠꯄ ꯑꯃꯒ ꯂꯣꯏꯅꯅ ꯀꯨꯞꯅ ꯌꯦꯡꯍꯧꯈꯤꯗꯦ꯫ ꯃꯔꯝ ꯑꯁꯤꯅ ꯚꯥꯁꯀꯔꯅ ꯆꯂꯥꯛ ꯁꯥꯟꯅꯈꯤꯕꯅꯤ꯫ ꯃꯊꯪꯒꯤ ꯁꯤꯟꯗ ꯚꯥꯁꯀꯔꯅ ꯃꯥꯒꯤ ꯐꯦꯃꯤꯂꯤꯒ ꯄꯨꯟꯅ ꯐ꯭ꯂꯥꯏꯠ ꯇꯣꯡꯗꯨꯅ ꯑꯃꯦꯔꯤꯀꯥꯗ ꯆꯠꯂꯝꯃꯤ꯫ ꯃꯇꯥꯡ ꯑꯁꯤꯗ ꯚꯥꯁꯀꯔꯅ ꯃꯄꯥꯗ ꯋꯥꯔꯤ ꯄꯨꯝꯅꯃꯛ ꯂꯤꯈꯤꯕ ꯑꯗꯨꯗ ꯃꯄꯥꯅ ꯍꯥꯏꯔꯛꯄ ꯑꯗꯨ ꯎꯠꯂꯛꯏ꯫ ꯃꯄꯥꯅ ꯚꯥꯁꯀꯔꯗ ꯍꯥꯏ, "ꯅꯪꯒꯤ ꯑꯦꯀꯥꯎꯟꯠꯇ ꯌꯥꯎꯔꯤꯕ ꯄꯩꯁꯥꯁꯤꯡ ꯑꯗꯨꯒꯤ ꯃꯔꯝꯗ CBI ꯑꯃꯁꯨꯡ RBIꯒꯤ ꯑꯣꯐꯤꯁꯔꯁꯤꯡ ꯑꯃꯗꯤ ꯏꯟꯀꯝ ꯇꯦꯛꯁꯀꯤ ꯑꯣꯐꯤꯁꯔꯁꯤꯡꯅ ꯁꯣꯏꯗꯅ ꯊꯤꯒꯠꯂꯛꯂꯒꯅꯤ꯫ ꯃꯗꯨꯗ ꯆꯦꯟꯐꯝ ꯑꯃꯠꯇ ꯂꯩꯔꯣꯏ꯫ ꯑꯗꯨꯅ ꯅꯪꯒꯤ ꯄꯩꯁꯥꯁꯤꯡ ꯑꯗꯨ ꯂꯣꯏꯅ ꯂꯧꯊꯣꯛꯂꯣ, ꯑꯗꯨꯒ ꯑꯃꯦꯔꯤꯀꯥꯗ ꯌꯨꯝ ꯑꯃ ꯂꯧꯗꯨꯅ ꯂꯩꯔꯨꯔꯁꯤ꯫" ꯑꯁꯨꯝꯅ ꯍꯥꯟꯅ ꯄ꯭ꯂꯥꯟ ꯇꯧꯗꯨꯅ ꯚꯥꯁꯀꯔꯅ ꯌꯥꯝꯂꯕ ꯁꯦꯟꯐꯝ ꯑꯗꯨ ꯄꯨꯗꯨꯅ ꯑꯃꯦꯔꯤꯀꯥꯗ ꯂꯥꯛꯈꯤ ꯑꯃꯁꯨꯡ ꯖꯦꯅꯦꯔꯦꯜ ꯃꯦꯅꯦꯖꯔ ꯑꯃꯗꯤ ꯍꯔꯁꯠ ꯃꯦꯍꯇꯥ ꯑꯗꯨꯒ ꯂꯛꯁꯃꯟꯒꯤ ꯃꯔꯝꯗ ꯄꯥꯎ ꯄꯨꯝꯅꯃꯛ ꯇꯝꯊꯣꯛꯇꯨꯅ ꯐꯥꯍꯟꯈꯤ꯫ ꯑꯁꯨꯝꯅ ꯃꯈꯣꯏ ꯑꯍꯨꯝꯗ ꯃꯔꯥꯜ ꯄꯨꯝꯅꯃꯛ ꯁꯤꯖꯤꯟꯗꯨꯅ ꯚꯥꯁꯀꯔꯅ ꯑꯃꯦꯔꯤꯀꯥꯗ ꯌꯥꯝꯅ ꯅꯨꯡꯉꯥꯏꯅ ꯂꯩꯈꯤ꯫ ꯑꯗꯨꯒ ꯃꯇꯥꯡ ꯑꯁꯤꯗ ꯐꯤꯂꯝ ꯑꯁꯤꯒꯤ ꯑꯔꯣꯏꯕ ꯁꯔꯨꯛ ꯑꯣꯏꯈꯤ꯫ ꯃꯌꯥꯝꯅ ꯐꯤꯂꯝ ꯑꯁꯤꯕꯨ ꯄꯥꯝꯕꯤꯔꯕꯗꯤ ꯂꯥꯏꯛ ꯇꯧꯕꯤꯔꯝꯃꯨ ꯑꯃꯁꯨꯡ ꯚꯤꯗꯤꯑꯣ ꯑꯁꯤꯕꯨ ꯑꯗꯣꯝ ꯑꯗꯣꯝꯒꯤ ꯋꯥꯆꯞ, ꯏꯟꯁꯇꯥꯒ꯭ꯔꯥꯝꯗꯁꯨ ꯁꯤꯌꯥꯔ ꯇꯧꯕꯤꯔꯝꯃꯨ꯫ ꯑꯗꯣꯝꯒꯤ ꯇꯧꯕꯤꯃꯜ ꯀꯥꯎꯖꯔꯣꯏ꯫ ꯃꯊꯪꯒꯤ ꯅꯨꯡꯉꯥꯏꯔꯕ ꯐꯤꯂꯝ ꯑꯃꯗ ꯑꯃꯨꯛ ꯊꯦꯡꯅꯃꯤꯟꯅꯁꯤ꯫ ꯉꯁꯤꯒꯤ ꯑꯣꯏꯅꯗꯤ ꯃꯇꯥꯡ ꯑꯁꯤꯗ ꯇꯦꯟꯁꯤꯟꯖꯔꯤ꯫ ꯇꯥꯕꯤꯔꯤꯕ ꯑꯃꯗꯤ ꯃꯤꯠꯌꯦꯡ ꯇꯥꯕꯤꯔꯤꯕꯁꯤꯡꯕꯨ ꯑꯍꯥꯟꯕꯃꯛꯇꯗ ꯏꯀꯥꯏ ꯈꯨꯝꯅꯖꯕꯒ ꯂꯣꯏꯅꯅ ꯇꯔꯥꯝꯅ ꯑꯣꯛꯆꯔꯤ꯫ ꯉꯁꯤ ꯑꯃꯨꯛ ꯄꯨꯝꯅꯃꯛꯀꯤꯗꯃꯛꯇ ꯄꯨꯖꯔꯛꯂꯤꯕ ꯌꯥꯝꯅ ꯅꯨꯡꯉꯥꯏꯔꯒꯗꯕ ꯐꯤꯂꯝ ꯑꯁꯤ ꯂꯛꯀꯤ ꯚꯥꯁꯀꯔ ꯍꯥꯏꯔꯤꯕ ꯐꯤꯂꯝ ꯑꯗꯨꯅꯤ꯫ ꯂꯛꯀꯤ ꯚꯥꯁꯀꯔ ꯍꯥꯏꯔꯤꯕ ꯐꯤꯂꯝ ꯑꯁꯤ 2024ꯒꯤ ꯑꯣꯛꯇꯣꯕꯔ 31st release ꯇꯧꯈꯤꯕ ꯌꯥꯝꯅ ꯅꯧꯔꯤꯕ ꯐꯤꯂꯝ ꯑꯃꯅꯤ꯫ ꯐꯤꯂꯝ ꯑꯁꯤ ꯀ꯭ꯔꯥꯏꯝ ꯑꯃꯁꯨꯡ ꯗ꯭ꯔꯃꯥꯗ ꯌꯨꯝꯐꯝ ꯑꯣꯏꯔꯤ꯫ ꯐꯤꯂꯝ ꯑꯁꯤꯒꯤ ꯃꯔꯨꯑꯣꯏꯕ ꯔꯣꯜ ꯂꯧꯔꯤꯕꯁꯤꯡ ꯑꯗꯨꯗꯤ ꯗꯨꯜꯀꯔ ꯁꯜꯃꯥꯟ ꯑꯃꯁꯨꯡ ꯃꯤꯅꯥꯛꯁꯤ ꯆꯧꯙꯔꯤ ꯑꯁꯤꯅꯤ꯫ ꯐꯤꯂꯝ ꯑꯁꯤꯒꯤ ꯔꯦꯇꯤꯡꯁꯤꯡꯗꯤ IMDbꯗ 10ꯒꯤ ꯃꯅꯨꯡꯗ 8.4 ꯐꯪꯂꯤ꯫ ꯑꯗꯨꯒ ꯒꯦꯖꯦꯠꯁ 360ꯅ ꯁ꯭ꯇꯥꯔ 5ꯒꯤ ꯃꯅꯨꯡꯗ 3.7 ꯁ꯭ꯇꯥꯔ ꯄꯤꯔꯤ꯫ ꯐꯤꯂꯝ ꯑꯁꯤ ꯌꯥꯝꯅ ꯅꯧꯔꯤꯕꯇ ꯅꯠꯇꯅ ꯃꯌꯥꯝꯅꯁꯨ ꯌꯥꯝꯅ ꯄꯥꯝꯅꯔꯤꯕ ꯐꯤꯂꯝ ꯑꯃꯅꯤ꯫ ꯑꯁꯤꯒꯨꯝꯂꯕ ꯅꯨꯡꯉꯥꯏ ꯅꯨꯡꯉꯥꯏꯔꯕ ꯐꯤꯂꯝꯁꯤꯡ ꯑꯁꯤꯕꯨ ꯌꯦꯡꯕꯤꯅꯕ ꯆꯦꯅꯦꯜ ꯑꯁꯤ ꯁꯕꯁꯀ꯭ꯔꯥꯏꯕ ꯇꯧꯕꯤꯗꯨꯅ ꯁꯤꯌꯥꯔ, ꯀꯃꯦꯟꯠ ꯇꯧꯕꯤꯔꯛꯎ꯫ ꯑꯩꯈꯣꯏꯕꯨ ꯁꯄꯣꯔꯠ ꯇꯧꯕꯤꯌꯨ ꯍꯥꯏꯖꯔꯤ꯫ ꯑꯗꯨꯗꯤ ꯃꯌꯥꯝ, ꯌꯥꯝꯅ ꯀꯣꯏꯊꯣꯛꯇꯅ ꯐꯤꯂꯝꯒꯤ ꯋꯥꯔꯤꯗ ꯑꯃꯨꯛ ꯄꯨꯛꯅꯤꯡ ꯆꯤꯡꯁꯤꯟꯖꯔꯤ꯫ ꯐꯤꯂꯝ ꯑꯁꯤ ꯍꯧꯔꯛꯄꯗ 1992ꯒꯤ ꯃꯇꯝꯅꯤ꯫ ꯃꯨꯝꯕꯥꯏꯒꯤ ꯃꯐꯝ ꯑꯃ ꯎꯠꯂꯛꯏ꯫ ꯁꯤꯟ ꯑꯁꯤꯗ ꯚꯥꯁꯀꯔ ꯀꯧꯕ ꯃꯤꯑꯣꯏ ꯑꯃ ꯃꯣꯔꯅꯤꯡ ꯋꯥꯛ ꯇꯧꯔꯨꯔꯒ ꯃꯌꯨꯝ ꯇꯝꯅ ꯂꯥꯛꯏ꯫ ꯃꯇꯝ ꯑꯁꯤꯗ CBI officer Lakshman ꯑꯃꯁꯨꯡ ꯃꯈꯣꯏꯒꯤ ꯇꯤꯝꯅ ꯚꯥꯁꯀꯔꯒꯤ ꯃꯌꯨꯝꯗ ꯔꯦꯗ ꯆꯠꯊꯔꯝꯃꯤ, ꯑꯗꯨꯒ ꯚꯥꯁꯀꯔꯕꯨ ꯐꯥꯗꯨꯅ ꯄꯨꯈꯤ꯫ ꯑꯣꯐꯤꯁꯔ ꯂꯛꯁꯃꯟꯅ ꯚꯥꯁꯀꯔ ꯑꯗꯨ ꯕꯦꯡꯛ ꯑꯃꯗ ꯄꯨꯗꯨꯅ ꯂꯥꯛꯏ꯫ ꯕꯦꯡꯛ ꯑꯁꯤ ꯚꯥꯁꯀꯔꯅ ꯊꯕꯛ ꯇꯧꯔꯝꯕ ꯕꯦꯡꯛ ꯑꯃꯅꯤ꯫ ꯕꯦꯡꯛ ꯑꯁꯤ ꯃꯒꯙ ꯕꯦꯡꯛꯅꯤ꯫ ꯂꯛꯁꯃꯟꯅ ꯚꯥꯁꯀꯔꯗ ꯍꯥꯏꯔꯛꯏ, "ꯅꯈꯣꯏꯒꯤ ꯕꯦꯡꯛ ꯑꯁꯤꯗ ꯌꯥꯝꯅ ꯆꯥꯎꯕ ꯁꯦꯟꯐꯝꯒꯤ ꯆꯦꯟꯅꯕ ꯂꯩ, ꯑꯗꯨꯅ ꯑꯩꯈꯣꯏ ꯃꯗꯨꯒꯤ ꯃꯔꯝꯗ ꯊꯤꯖꯤꯟꯕ ꯂꯥꯛꯄꯅꯤ꯫" ꯇꯥꯟꯖꯥ ꯑꯁꯤꯗ ꯚꯥꯁꯀꯔꯒꯤ ꯅꯨꯄꯤ ꯁꯨꯃꯇꯤꯅ ꯚꯥꯁꯀꯔꯗ ꯀꯣꯜ ꯇꯧꯔꯛꯇꯨꯅ ꯃꯌꯨꯝꯗ CBI ꯂꯥꯛꯂꯒ ꯌꯨꯝꯗ ꯊꯤꯕ ꯍꯨꯝꯕ ꯇꯧꯔꯤ, ꯅꯍꯥꯛ ꯀꯗꯥꯏꯗ ꯂꯩꯕꯅꯣ ꯍꯥꯏꯅ ꯍꯪꯂꯛꯈꯤ꯫ ꯚꯥꯁꯀꯔꯅ ꯁꯨꯃꯇꯤꯗ ꯍꯥꯏꯈꯤ, "ꯅꯍꯥꯛ ꯀꯔꯤꯁꯨ ꯈꯟꯒꯅꯨ, ꯃꯈꯣꯏꯁꯤꯡ ꯑꯗꯨ ꯃꯈꯣꯏꯒꯤ ꯊꯕꯛ ꯃꯄꯨꯡ ꯐꯥꯅ ꯇꯧꯍꯜꯂꯨ꯫" ꯑꯁꯨꯝꯅ ꯍꯥꯏꯗꯨꯅ ꯐꯣꯟ ꯑꯗꯨ ꯊꯝꯈꯤ꯫ ꯕꯦꯡꯛ ꯑꯁꯤꯗ CBI ꯑꯣꯐꯤꯁꯔꯁꯤꯡ ꯑꯗꯨꯅ ꯕꯦꯡꯛꯀꯤ ꯐꯥꯏꯜꯁꯤꯡ ꯑꯗꯨ ꯂꯣꯏꯅ ꯆꯥꯏꯊꯣꯛꯇꯨꯅ ꯌꯦꯡꯉꯤ꯫ ꯃꯇꯝ ꯑꯁꯤꯗ ꯚꯥꯁꯀꯔꯅ ꯃꯥꯒꯤ ꯍꯧꯈ꯭ꯔꯕ ꯋꯥꯔꯤ ꯑꯗꯨ ꯂꯤꯔꯛꯏ꯫ ꯚꯥꯁꯀꯔ ꯑꯁꯤ ꯃꯒꯙ ꯕꯦꯡꯛ ꯑꯁꯤꯗ ꯑꯄꯤꯛꯄ ꯊꯕꯛ ꯑꯃ ꯄꯨꯔꯝꯃꯤ꯫ ꯃꯇꯝ ꯑꯁꯤꯗ ꯚꯥꯁꯀꯔꯒꯤ ꯁꯦꯂꯔꯤ ꯂꯨꯄꯥ 6,000ꯅꯤ꯫ ꯚꯥꯁꯀꯔꯗ ꯃꯤꯒꯤ ꯄꯩꯁꯥ ꯂꯨꯄꯥ 36,000ꯁꯨ ꯇꯣꯟꯗꯨꯅ ꯂꯩꯔꯝꯃꯤ꯫ ꯚꯥꯁꯀꯔ ꯑꯁꯤ ꯃꯍꯥꯛꯀꯤ ꯁ꯭ꯀꯨꯇꯔꯗ ꯅꯨꯃꯤꯠ ꯈꯨꯗꯤꯡꯒꯤ ꯃꯇꯝ ꯆꯥꯅ ꯕꯦꯡꯛꯇ ꯆꯠꯇꯨꯅ ꯁꯦꯅꯤꯌꯔꯁꯤꯡꯅ ꯄꯤꯕ ꯊꯕꯛꯁꯤꯡ ꯑꯗꯨ ꯆꯨꯝꯅ ꯆꯨꯝꯅ ꯇꯧꯏ꯫ ꯚꯥꯁꯀꯔꯅ ꯈꯟꯖꯩ ꯃꯗꯨꯗꯤ ꯊꯃꯣꯏ ꯁꯦꯡꯅ ꯊꯕꯛ ꯑꯁꯤ ꯇꯧꯔꯕꯗꯤ ꯅꯣꯡꯃꯗꯤ ꯁꯣꯏꯗꯅ ꯄ꯭ꯔꯣꯃꯣꯁꯟ ꯐꯪꯒꯅꯤ ꯍꯥꯏꯅ꯫ ꯃꯇꯝ ꯑꯁꯤꯗ ꯀꯝꯄ꯭ꯌꯨꯇꯔ ꯌꯥꯝꯅ ꯁꯤꯖꯤꯟꯅꯔꯝꯗꯦ꯫ ꯃꯔꯝ ꯑꯁꯤꯅ ꯁ꯭ꯇꯦꯠꯃꯦꯟꯠꯁꯤꯡ ꯑꯃꯁꯨꯡ ꯑꯦꯄ꯭ꯂꯥꯏꯟꯁꯁꯤꯡ ꯃꯦꯅꯨꯑꯦꯂꯤ ꯑꯣꯏꯅ ꯁꯤꯖꯤꯟꯅꯔꯝꯃꯤ꯫ ꯑꯗꯨꯒ ꯊꯥ 3 ꯅꯠꯇ꯭ꯔꯒ ꯊꯥ 6 ꯂꯩꯔꯒ ꯗꯥꯇꯥꯁꯤꯡ ꯑꯗꯨ ꯀꯝꯄ꯭ꯌꯨꯇꯔꯗ ꯍꯥꯞꯆꯤꯜꯂꯝꯃꯤ꯫ ꯕꯦꯡꯛ ꯑꯁꯤꯒꯤ ꯒꯦꯔꯦꯖꯇ ꯃꯥꯔꯨꯇꯤ 800 ꯑꯃ ꯈꯥꯝꯗꯨꯅ ꯂꯩ꯫ ꯍꯥꯏꯔꯤꯕ ꯒꯥꯔꯤ ꯑꯁꯤ ꯃꯤꯑꯣꯏ ꯑꯃꯅ ꯕꯦꯡꯛꯀꯤ ꯂꯣꯟ ꯊꯤꯕ ꯉꯝꯗꯕꯗꯒꯤ ꯐꯥꯒꯠꯂꯛꯈꯤꯕ ꯒꯥꯔꯤꯅꯤ꯫ ꯚꯥꯁꯀꯔꯅ ꯅꯨꯃꯤꯠ ꯈꯨꯗꯤꯡꯒꯤ ꯒꯥꯔꯤ ꯑꯗꯨ ꯌꯦꯡꯗꯨꯅ ꯃꯄꯨꯛꯅꯤꯡꯗ ꯈꯟꯖꯩ, "ꯅꯣꯡꯃꯗꯤ ꯑꯩꯒꯤꯁꯨ ꯑꯁꯤꯒꯨꯝꯕ ꯒꯥꯔꯤ ꯑꯁꯤ ꯂꯩꯒꯅꯤꯀꯣ ꯍꯥꯏꯅ꯫ ꯕꯦꯡꯛ ꯑꯁꯤꯗ ꯚꯥꯁꯀꯔꯒꯤ ꯂꯨꯅ ꯇꯤꯟꯅꯕ ꯃꯃꯥꯟꯅꯕ ꯑꯃꯁꯨ ꯂꯩ꯫ ꯃꯈꯣꯏ ꯑꯅꯤ ꯀ꯭ꯂꯥꯁꯃꯦꯠ ꯑꯣꯏꯔꯛꯈꯤ꯫ ꯑꯗꯨꯕꯨ ꯚꯥꯁꯀꯔꯗꯤ ꯂꯥꯏꯔꯤꯛ ꯍꯩꯕꯅ ꯕꯦꯡꯛ ꯑꯁꯤꯗ ꯑꯦꯝꯄ꯭ꯂꯣꯌꯤ ꯑꯣꯏꯈꯤꯕꯅꯤ꯫ ꯑꯗꯨꯒ ꯃꯃꯥꯟꯅꯕ ꯁꯝꯕꯥ ꯑꯁꯤꯅ ꯕꯦꯡꯛ ꯑꯁꯤꯗ ꯀ꯭ꯂꯥꯔꯛ ꯑꯣꯏꯅ ꯊꯕꯛ ꯇꯧꯔꯝꯃꯤ꯫ ꯚꯥꯁꯀꯔꯅ ꯁꯥꯏꯗ ꯏꯟꯀꯝ ꯑꯣꯏꯅ ꯕꯦꯡꯛꯇ ꯂꯥꯛꯄ ꯀꯁꯇꯃꯔꯁꯤꯡꯒꯤ ꯐꯣꯔꯝꯁꯤꯡ ꯑꯗꯨ ꯃꯦꯟꯁꯤꯟꯕꯤꯗꯨꯅ ꯃꯇꯦꯡꯁꯨ ꯄꯥꯡꯕꯤꯔꯝꯃꯤ꯫ ꯅꯣꯡꯃ ꯚꯥꯁꯀꯔꯒꯤ ꯃꯅꯥꯛꯇ ꯑꯦꯟꯊꯣꯅꯤ ꯀꯧꯕ ꯃꯤꯑꯣꯏ ꯑꯃ ꯂꯥꯛꯇꯨꯅ ꯂꯨꯄꯥ ꯂꯥꯈ 2ꯒꯤ ꯂꯣꯟ ꯂꯧꯒꯦ ꯍꯥꯏꯔꯝꯃꯤ꯫ ꯃꯗꯨꯗ ꯚꯥꯁꯀꯔꯅ ꯁꯦꯀ꯭ꯌꯨꯔꯤꯇꯤꯒꯤ ꯑꯣꯏꯅ ꯕꯦꯡꯛꯇ ꯀꯔꯤ ꯊꯝꯒꯅꯤ ꯍꯥꯏꯅ ꯍꯪꯕꯗ, ꯑꯦꯟꯊꯣꯅꯤꯅ ꯕꯦꯡꯛꯇ ꯊꯝꯅꯅꯕ ꯀꯔꯤ ꯑꯃꯠꯇ ꯂꯩꯇꯦ ꯍꯥꯏꯅ ꯈꯨꯝꯂꯛꯏ꯫ ꯃꯗꯨꯗ ꯚꯥꯁꯀꯔꯅ ꯁꯦꯀ꯭ꯌꯨꯔꯤꯇꯤ ꯑꯣꯏꯅꯅꯕ ꯀꯔꯤ ꯑꯃꯠꯇ ꯊꯝꯗ꯭ꯔꯕꯗꯤ ꯂꯣꯟ ꯄꯤꯕ ꯌꯥꯔꯣꯏ ꯍꯥꯏꯅ ꯍꯥꯏ꯫ ꯃꯊꯪꯒꯤ ꯁꯤꯟꯗ ꯚꯥꯁꯀꯔꯒꯤ ꯂꯩꯀꯥꯏ ꯑꯗꯨꯒꯤ ꯃꯤꯑꯣꯏ ꯀꯌꯥꯒꯤ ꯄꯩꯁꯥ ꯚꯥꯁꯀꯔꯗ ꯇꯣꯟꯕꯅ ꯚꯥꯁꯀꯔꯅ ꯃꯤꯁꯤꯡ ꯑꯗꯨ ꯎꯗꯅꯕ ꯍꯣꯠꯅꯗꯨꯅ ꯌꯥꯝꯅ ꯋꯥꯅ ꯂꯩ꯫ ꯚꯥꯁꯀꯔꯒꯤ ꯃꯄꯥ ꯑꯗꯨ ꯃꯇꯝ ꯑꯃꯗ ꯆꯥꯔꯇꯔ ꯑꯦꯀꯥꯎꯟꯇꯦꯟ ꯑꯣꯏꯔꯝꯃꯤ꯫ ꯑꯗꯨꯕꯨ ꯃꯃꯥꯟꯅꯕꯁꯤꯡꯅ ꯄꯩꯁꯥꯒꯤ ꯃꯔꯝꯗ ꯊꯣꯀꯥ ꯊꯣꯀꯤ ꯇꯧꯔꯝꯕꯒꯤ ꯗꯤꯄ꯭ꯔꯦꯁꯟ ꯑꯣꯏꯗꯨꯅ ꯀꯅꯥ ꯑꯃꯠꯇꯒ ꯋꯥ ꯁꯝꯅꯗꯅ ꯆꯥꯏ ꯊꯛꯇꯨꯅ ꯆꯧꯀ꯭ꯔꯤ ꯑꯃꯗ ꯈꯕꯔ ꯌꯦꯡꯗꯨꯅꯇ ꯑꯌꯥꯝꯕ ꯃꯇꯝꯗ ꯂꯩ꯫ ꯑꯗꯨꯒ ꯚꯥꯁꯀꯔꯒꯤ ꯃꯃꯥꯗꯤ ꯚꯥꯁꯀꯔꯅ ꯑꯉꯥꯡ ꯑꯣꯏꯔꯤꯉꯩ ꯄꯤꯛꯂꯤꯉꯩ ꯃꯇꯝꯗ ꯇꯥꯏꯕꯪꯄꯥꯜ ꯊꯥꯗꯣꯛꯈ꯭ꯔꯦ꯫ ꯃꯔꯝ ꯑꯁꯤꯅ ꯚꯥꯁꯀꯔꯅ ꯃꯅꯥꯎꯁꯤꯡꯒꯤ ꯑꯃꯗꯤ ꯌꯨꯝ ꯑꯗꯨꯒꯤ ꯑꯋꯥꯠ ꯑꯄꯥ ꯌꯦꯡꯗꯨꯅ ꯂꯥꯛꯈꯤ꯫ ꯑꯩꯈꯣꯏꯅ ꯋꯥꯔꯤ ꯑꯁꯤꯗꯒꯤ ꯈꯪꯏ ꯃꯗꯨꯗꯤ ꯁꯨꯃꯇꯤꯅ ꯃꯃꯥ ꯃꯄꯥꯒꯤ ꯑꯌꯥꯕ ꯌꯥꯎꯗꯅ ꯚꯥꯁꯀꯔꯒ ꯅꯨꯡꯁꯤꯅꯗꯨꯅ ꯂꯨꯍꯣꯡꯂꯛꯈꯤꯕꯅꯤ꯫ ꯁꯨꯃꯇꯤꯒꯤ ꯃꯃꯥ ꯃꯄꯥꯅ ꯚꯥꯁꯀꯔꯒꯤ ꯁꯦꯂꯔꯤ ꯄꯤꯛꯏ ꯍꯥꯏꯗꯨꯅ ꯌꯥꯈꯤꯗꯕꯅꯤ꯫ ꯁꯨꯃꯇꯤ ꯑꯃꯁꯨꯡ ꯚꯥꯁꯀꯔꯒꯤ ꯃꯆꯥꯅꯨꯄꯥ ꯑꯃꯁꯨ ꯂꯩꯖꯔꯝꯃꯤ꯫ ꯁꯨꯃꯇꯤꯅ ꯄꯥꯝꯖꯕꯗꯤ ꯚꯥꯁꯀꯔꯅ ꯕꯦꯡꯛꯇꯒꯤ ꯂꯣꯟ ꯂꯧꯔꯛꯇꯨꯅ ꯑꯆꯥꯔꯒꯤ ꯕꯤꯖꯤꯅꯦꯁ ꯍꯧꯗꯣꯛꯀꯦ ꯍꯥꯏꯕ ꯑꯁꯤꯅꯤ꯫ ꯑꯗꯨꯕꯨ ꯚꯥꯁꯀꯔꯅ ꯑꯍꯥꯟꯕꯗ ꯃꯥꯒꯤ ꯇꯣꯜꯂꯤꯕ ꯁꯦꯟꯐꯝꯁꯤꯡ ꯑꯁꯤ ꯍꯥꯟꯅ ꯑꯃꯨꯛꯇ ꯀꯣꯛꯊꯣꯛꯈꯤꯁꯤ ꯍꯥꯏꯅ ꯒ꯭ꯌꯥꯟ ꯇꯥꯍꯜꯂꯝꯃꯤ꯫ ꯅꯣꯡꯃ ꯑꯦꯟꯊꯣꯅꯤ ꯑꯃꯨꯛ ꯚꯥꯁꯀꯔꯒꯤ ꯃꯅꯥꯛꯇ ꯂꯣꯟ ꯂꯧꯅꯅꯕ ꯍꯥꯏꯗꯨꯅ ꯂꯥꯛꯏ꯫ ꯑꯗꯨꯒ ꯑꯦꯟꯊꯣꯅꯤꯅ ꯚꯥꯁꯀꯔꯗ ꯍꯥꯏꯔꯛꯏ, "ꯃꯂꯦꯁꯤꯌꯥꯗꯒꯤ ꯏꯟꯗꯤꯌꯥꯗ ꯖꯍꯥꯖ ꯑꯃ ꯂꯥꯛꯀꯗꯧꯔꯤ꯫ ꯃꯗꯨꯗ ꯑꯩꯅ ꯇꯤꯚꯤ ꯄꯨꯔꯛꯅꯕ ꯍꯥꯏꯈ꯭ꯔꯦ꯫ ꯑꯦꯃꯥꯎꯟ ꯇꯪꯈꯥꯏ ꯑꯃꯗꯤ ꯄꯤꯈ꯭ꯔꯕꯅꯤ, ꯂꯥꯈ 2.5ꯅꯤ꯫ ꯑꯗꯨꯒ ꯍꯧꯖꯤꯛ ꯑꯩꯉꯣꯟꯗ ꯂꯥꯈ 2 ꯋꯥꯠꯇꯨꯅ ꯂꯩꯔꯦ꯫ ꯀꯔꯤꯒꯨꯝꯕ ꯑꯩꯅ ꯑꯋꯥꯠꯄ ꯑꯦꯃꯥꯎꯟ ꯑꯁꯤ ꯄꯤꯈꯤꯗ꯭ꯔꯕꯗꯤ ꯇꯤꯚꯤꯁꯤꯡ ꯑꯗꯨ ꯐꯥꯖꯤꯟꯗꯨꯅ ꯊꯝꯈ꯭ꯔꯒꯅꯤ꯫ ꯑꯩꯅ ꯃꯈꯣꯏꯗ ꯑꯋꯥꯠꯄ ꯁꯦꯟꯐꯝ ꯑꯗꯨ ꯇꯤꯚꯤꯁꯤꯡ ꯗꯦꯂꯤꯚꯔꯤ ꯇꯧꯕꯒ ꯄꯤꯒꯦ ꯍꯥꯏꯅ ꯍꯥꯏꯅꯈ꯭ꯔꯕꯅꯤ꯫ ꯃꯔꯝ ꯑꯁꯤꯅ ꯅꯍꯥꯛꯅ ꯑꯩꯉꯣꯟꯗ ꯂꯥꯈ 2ꯒꯤ ꯂꯣꯟ ꯄꯤꯕꯤꯌꯨ꯫ ꯑꯩꯍꯥꯛ ꯁꯣꯏꯗꯅ ꯁꯦꯟꯐꯝ ꯑꯗꯨꯒꯤ ꯏꯟꯇꯔꯦꯁ ꯍꯥꯞꯇꯨꯅ ꯁꯤꯡꯖꯒꯦ꯫ ꯑꯩꯉꯣꯟꯗ ꯄꯩꯁꯥ ꯄꯤꯅꯤ ꯍꯥꯏꯔꯝꯕꯁꯤꯡ ꯑꯗꯨꯅ ꯍꯧꯖꯤꯛꯇꯤ ꯑꯃꯠꯇ ꯄꯤꯕꯤꯗ꯭ꯔꯦ꯫ ꯑꯗꯨꯅ ꯑꯩ ꯎꯄꯥꯏ ꯑꯃꯠꯇ ꯂꯩꯇ꯭ꯔꯗꯨꯅ ꯂꯥꯛꯆꯕꯅꯤ꯫ ꯍꯧꯖꯤꯛ ꯏꯟꯗꯤꯌꯥꯗ ꯇꯤꯚꯤꯒꯤ ꯗꯤꯃꯥꯟ ꯑꯁꯤ ꯌꯥꯝꯅ ꯋꯥꯡꯏ꯫" ꯑꯦꯟꯊꯣꯅꯤꯒꯤ ꯋꯥꯔꯤ ꯑꯁꯤ ꯇꯥꯔꯒ ꯁꯝꯕꯥꯅ ꯚꯥꯁꯀꯔꯗ ꯍꯥꯏꯔꯛꯏ, "ꯅꯪꯒꯤ ꯅꯁꯦꯟ ꯅꯨꯄꯥꯗꯨ ꯔꯤꯌꯦꯜ ꯏꯁꯇꯦꯠꯀꯤ ꯊꯕꯛ ꯇꯧꯏ ꯍꯥꯏꯗꯥꯏꯅꯦ? ꯃꯉꯣꯟꯗꯒꯤ ꯁꯦꯟꯐꯝ ꯑꯁꯤ ꯐꯪꯂꯕꯗꯤ ꯑꯦꯟꯊꯣꯅꯤꯒꯤ ꯕꯤꯖꯤꯅꯦꯁ ꯑꯁꯤꯗ ꯄ꯭ꯔꯣꯐꯤꯠ ꯑꯗꯨꯗꯒꯤ ꯑꯩꯈꯣꯏꯗꯁꯨ ꯈꯔ ꯀꯥꯔꯛꯂꯕꯗꯤ ꯀꯥꯟꯅꯒꯅꯤ꯫" ꯚꯥꯁꯀꯔꯅ ꯃꯥꯒꯤ ꯋꯥ ꯑꯁꯤ ꯇꯥꯔꯒ ꯈꯨꯝꯂꯛꯏ, "ꯐꯔꯦ, ꯑꯗꯨꯗꯤ ꯑꯩ ꯑꯃꯨꯛꯇ ꯋꯥꯔꯤ ꯁꯥꯟꯅꯈꯤꯒꯦ꯫" ꯃꯊꯪꯒꯤ ꯁꯤꯟꯗ ꯄꯇꯦꯜ ꯀꯧꯕ ꯃꯤꯑꯣꯏ ꯑꯃꯅ ꯚꯥꯁꯀꯔꯕꯨ ꯊꯠꯇꯨꯅ ꯃꯤꯌꯥꯝ ꯃꯃꯥꯡꯗ ꯐꯨꯔꯤꯠ ꯁꯦꯒꯥꯏꯗꯨꯅ ꯏꯀꯥꯏꯕ ꯄꯤꯔꯝꯃꯤ꯫ ꯑꯗꯨꯒ ꯚꯥꯁꯀꯔꯒꯤ ꯃꯣꯇꯣꯔ ꯑꯗꯨꯁꯨ ꯂꯧꯗꯨꯅ ꯍꯥꯏꯔꯛꯏ, "ꯅꯪꯅ ꯂꯧꯈꯤꯕ ꯁꯦꯟꯐꯝ ꯑꯗꯨ ꯄꯨꯔꯛꯂꯒ ꯅꯪꯒꯤ ꯒꯥꯔꯤ ꯑꯁꯤ ꯂꯧꯕ ꯂꯥꯛꯎ꯫" ꯑꯁꯨꯝꯅ ꯍꯥꯏꯔꯝꯂꯒ ꯒꯥꯔꯤ ꯑꯗꯨꯁꯨ ꯄꯨꯕꯤꯗꯨꯅ ꯆꯠꯈꯤ꯫ ꯚꯥꯁꯀꯔ ꯎꯄꯥꯏ ꯂꯩꯇꯅ ꯌꯥꯝꯅ ꯅꯤꯡꯕ ꯀꯥꯏꯅ ꯑꯗꯨꯃꯛ ꯂꯩꯍꯧꯈꯤ꯫ ꯃꯊꯪꯒꯤ ꯅꯨꯃꯤꯠꯇ ꯚꯥꯁꯀꯔ ꯑꯣꯇꯣ ꯇꯣꯡꯅꯅꯕ ꯄꯩꯁꯥ ꯂꯩꯇ꯭ꯔꯗꯨꯅ ꯃꯈꯣꯡꯅ ꯑꯣꯏꯅ ꯑꯣꯐꯤꯁ, ꯍꯥꯏꯕꯗꯤ ꯃꯥꯒꯤ ꯊꯕꯛ ꯇꯧꯐꯝ ꯕꯦꯡꯛ ꯑꯗꯨꯗ ꯂꯥꯛꯈꯤ꯫ ꯚꯥꯁꯀꯔꯅ ꯕꯦꯡꯛ ꯌꯧꯔꯛꯄꯗ ꯌꯥꯝꯅ ꯉꯛꯄ ꯊꯧꯗꯣꯛ ꯑꯃꯁꯨ ꯊꯣꯛꯂꯝꯃꯤ꯫ ꯃꯗꯨꯗꯤ ꯚꯥꯁꯀꯔꯗ ꯐꯪꯒꯗꯕ ꯄ꯭ꯔꯃꯣꯁꯟ ꯑꯗꯨ ꯑꯇꯣꯞꯄ ꯃꯤꯑꯣꯏ ꯑꯃꯗ ꯑꯣꯏꯅ ꯐꯪꯈꯤ꯫ ꯕꯦꯡꯛ ꯑꯁꯤꯗ ꯊꯕꯛ ꯇꯧꯔꯤꯕ ꯃꯤꯄꯨꯝ ꯈꯨꯗꯤꯡꯃꯛꯅꯁꯨ ꯄ꯭ꯔꯃꯣꯁꯟ ꯑꯁꯤ ꯚꯥꯁꯀꯔꯅ ꯐꯪꯒꯅꯤ ꯍꯥꯏꯅ ꯈꯟꯅꯔꯝꯕꯅꯤ꯫ ꯑꯗꯨꯕꯨ ꯚꯥꯁꯀꯔꯅ ꯐꯪꯗꯕ ꯑꯗꯨꯗ ꯅꯨꯡꯉꯥꯏꯔꯝꯗꯦ꯫ ꯊꯧꯗꯣꯛ ꯑꯁꯤꯗ ꯚꯥꯁꯀꯔꯅ ꯌꯥꯝꯅ ꯅꯨꯡꯉꯥꯏꯇꯅ ꯃꯦꯅꯦꯖꯔꯒꯤ ꯃꯅꯥꯛꯇ ꯆꯪꯂꯛꯇꯨꯅ ꯍꯥꯏꯔꯛꯏ, "ꯁꯥꯔ, ꯑꯩ ꯃꯐꯝ ꯑꯁꯤꯗ ꯑꯍꯤꯡ ꯅꯨꯡꯊꯤꯜ ꯈꯥꯏꯗꯅ ꯃꯇꯝ ꯆꯥꯅ ꯊꯕꯛꯁꯤꯡ ꯇꯧꯈꯤꯕꯅꯤ꯫ ꯑꯗꯨꯒ ꯕꯦꯁ ꯑꯦꯝꯄ꯭ꯂꯣꯏꯃꯦꯟꯠ ꯑꯣꯐ the ꯌꯔꯁꯨ ꯑꯩꯅ ꯑꯣꯏꯔꯤꯕꯅꯤ꯫ ꯊꯥ ꯈꯨꯗꯤꯡꯒꯤ ꯑꯩꯒꯤ ꯇꯥꯔꯒꯦꯠ ꯑꯗꯨꯁꯨ ꯃꯄꯨꯡ ꯐꯥꯅ ꯇꯧꯗꯨꯅ ꯁꯕꯃꯤꯠ ꯇꯧꯔꯤꯕꯅꯤ꯫ ꯑꯗꯨꯕꯨ ꯁꯥꯔꯁꯨ ꯕꯦꯡꯒꯥꯂꯤ ꯑꯣꯏ ꯍꯥꯏꯗꯨꯅ ꯑꯩꯅ ꯐꯪꯒꯗꯕ ꯄ꯭ꯔꯣꯃꯣꯁꯟ ꯑꯗꯨ ꯕꯦꯡꯒꯥꯂꯤ ꯃꯆꯥ ꯑꯃꯗ ꯄꯤꯈ꯭ꯔꯤꯕ ꯑꯁꯤꯗꯤ ꯌꯥꯝꯅ ꯅꯨꯡꯉꯥꯏꯖꯗꯦ꯫" ꯋꯥꯍꯩ ꯑꯁꯤ ꯇꯥꯔꯒ ꯃꯦꯅꯦꯖꯔ ꯑꯗꯨ ꯌꯥꯝꯅ ꯁꯥꯎꯅ ꯂꯦꯞꯈꯠꯂꯛꯇꯨꯅ ꯍꯥꯏꯔꯛꯏ, "ꯑꯩꯅ ꯃꯤꯁꯛ ꯑꯗꯨ ꯕꯦꯡꯒꯥꯂꯤꯅꯤ ꯍꯥꯏꯗꯨꯅ ꯄ꯭ꯔꯣꯃꯣꯁꯟ ꯄꯤꯕ ꯅꯠꯇꯦ꯫ ꯃꯥꯒꯤ ꯊꯕꯛꯇ ꯃꯇꯤꯛ ꯆꯥꯏ ꯈꯟꯗꯨꯅ ꯄꯤꯕꯅꯤ꯫ ꯅꯪꯗꯤ ꯀꯁꯇꯃꯔꯒꯤ ꯑꯦꯄ꯭ꯂꯤꯀꯦꯁꯟ ꯐꯣꯔꯝ ꯃꯦꯟꯗꯨꯅ ꯅꯪꯒꯤ ꯐꯨꯔꯤꯠꯈꯥꯎ ꯊꯟꯅ ꯄꯩꯁꯥ ꯇꯥꯜꯂꯤꯕ ꯅꯠꯇ꯭ꯔꯥ? ꯄꯥꯎ ꯑꯁꯤ ꯖꯦꯅꯦꯔꯦꯜ ꯃꯦꯅꯦꯖꯔꯅ ꯈꯪꯂꯕꯗꯤ ꯅꯪꯅ ꯇꯧꯔꯤꯕ ꯊꯕꯛ ꯑꯁꯤꯗꯒꯤꯁꯨ ꯅꯍꯥꯟꯅ ꯂꯧꯊꯣꯛꯈ꯭ꯔꯒꯗꯕꯅꯤ꯫ ꯅꯠꯇ꯭ꯔꯒ ꯑꯩꯅ ꯅꯪꯒꯤ ꯀꯝꯄ꯭ꯂꯦꯟ ꯑꯁꯤ ꯖꯦꯅꯦꯔꯦꯜ ꯃꯦꯅꯦꯖꯔꯗ ꯇꯧꯈꯣ ꯍꯥꯏꯕ꯭ꯔꯣ?" ꯋꯥꯍꯩ ꯑꯁꯤ ꯇꯥꯔꯒ ꯚꯥꯁꯀꯔꯅ ꯃꯈꯨꯠ ꯂꯣꯟꯅꯗꯨꯅ ꯕꯦꯡꯛ ꯃꯦꯅꯦꯖꯔ ꯑꯗꯨꯗ ꯍꯥꯏꯔꯛꯏ, "ꯁꯥꯔ, ꯃꯗꯨꯗꯗꯤ ꯇꯧꯕꯤꯒꯅꯨ꯫ ꯑꯩ ꯂꯥꯟꯈ꯭ꯔꯦ꯫" ꯊꯧꯗꯣꯛ ꯑꯁꯤ ꯕꯦꯡꯛ ꯑꯁꯤꯒꯤ ꯊꯧꯃꯤꯁꯤꯡ ꯑꯗꯨꯁꯨ ꯂꯣꯏꯅ ꯌꯦꯡꯅꯔꯝꯃꯤ꯫ ꯉꯥꯏꯍꯥꯛ ꯂꯩꯔꯒ ꯚꯥꯁꯀꯔ ꯍꯥꯟꯅꯒꯨꯝꯅ ꯑꯃꯨꯛ ꯃꯁꯥꯒꯤ ꯃꯊꯧ ꯇꯧꯗꯨꯅ ꯕꯦꯡꯛ ꯑꯁꯤꯗ ꯂꯩ꯫ ꯅꯨꯃꯤꯗꯥꯡ ꯋꯥꯏꯔꯝ ꯑꯃ ꯚꯥꯁꯀꯔꯒ ꯁꯝꯕꯥꯒ ꯀꯦꯐꯦ ꯑꯃꯗ ꯆꯥ ꯊꯛꯃꯤꯟꯅꯗꯨꯅ ꯂꯩꯔꯤꯉꯩꯗ ꯑꯦꯟꯊꯣꯅꯤ ꯂꯥꯛꯇꯨꯅ ꯄꯩꯁꯥ ꯑꯗꯨ ꯄꯤꯔꯛꯅꯕ ꯚꯥꯁꯀꯔꯗ ꯍꯥꯏꯖꯔꯝꯃꯤ꯫ ꯃꯁꯤꯒ ꯏꯔꯣꯏꯅꯅ ꯑꯦꯟꯊꯣꯅꯤꯅ ꯚꯥꯁꯀꯔꯗ ꯍꯥꯏꯔꯛꯏ, "ꯁꯥꯔ, ꯉꯁꯤꯅ ꯑꯔꯣꯏꯕ ꯅꯨꯃꯤꯠꯅꯤ꯫ ꯉꯁꯤ ꯁꯦꯟꯐꯝ ꯑꯗꯨ ꯄꯤꯍꯧꯗ꯭ꯔꯕꯗꯤ ꯇꯤꯚꯤꯁꯤꯡ ꯑꯗꯨ ꯑꯇꯣꯞꯄꯗ ꯂꯣꯏꯅ ꯄꯤꯊꯣꯛꯈ꯭ꯔꯒꯅꯤ꯫ ꯑꯩꯒꯤ ꯄꯤꯈꯤꯕ ꯁꯦꯟꯐꯝ ꯑꯗꯨꯁꯨ ꯂꯣꯏꯅ ꯃꯥꯡꯈ꯭ꯔꯒꯅꯤ꯫" ꯋꯥꯍꯩ ꯑꯁꯤ ꯇꯥꯔꯒ ꯚꯥꯁꯀꯔꯅ ꯃꯥꯒꯤ ꯕꯦꯒꯇꯒꯤ ꯂꯥꯈ 2 ꯑꯗꯨ ꯂꯧꯊꯣꯔꯛꯇꯨꯅ ꯑꯦꯟꯊꯣꯅꯤꯒꯤ ꯃꯈꯨꯠꯇ ꯁꯤꯟꯅꯔꯝꯃꯤ꯫ ꯃꯇꯧ ꯑꯁꯤꯗ ꯁꯝꯕꯥꯗꯤ ꯌꯥꯝꯅ ꯉꯛꯂꯗꯨꯅ ꯍꯪꯂꯛꯏ, "ꯅꯪꯗꯤ ꯑꯁꯨꯛ ꯌꯥꯝꯕ ꯁꯦꯟꯐꯝꯁꯤ ꯀꯗꯥꯏꯗꯒꯤ ꯊꯧꯔꯥꯡ ꯇꯧꯔꯛꯄꯅꯣ?" ꯚꯥꯁꯀꯔꯅ ꯁꯦꯟꯐꯝ ꯑꯗꯨ ꯕꯦꯡꯛꯀꯤ ꯂꯣꯀꯔꯗ ꯊꯝꯂꯝꯗꯅ ꯃꯥꯒꯤ ꯕꯦꯒꯇ ꯍꯥꯞꯇꯨꯅ ꯄꯨꯔꯛꯈꯤꯕꯅꯤ꯫ ꯃꯔꯝꯗꯤ ꯅꯨꯃꯤꯠ ꯑꯁꯤ ꯐ꯭ꯔꯥꯏꯗꯦ ꯑꯣꯏꯕꯅ ꯁꯦꯇꯔꯗꯦꯒ ꯁꯟꯗꯦꯒ ꯕꯦꯡꯛ ꯁꯨꯇꯤ ꯂꯩꯕꯅ ꯅꯨꯃꯤꯠ ꯅꯤꯅꯤ ꯑꯁꯤꯗ ꯑꯦꯟꯊꯣꯅꯤꯅ ꯇꯤꯚꯤꯁꯤꯡ ꯑꯗꯨ ꯌꯣꯟꯗꯨꯅ ꯄꯩꯁꯥ ꯄꯤꯔꯛꯄꯒ ꯕꯦꯡꯛꯀꯤ ꯂꯣꯀꯔꯗ ꯑꯃꯨꯛ ꯊꯝꯈꯤꯒꯦ ꯍꯥꯏꯅ ꯈꯟꯗꯨꯅ ꯂꯧꯊꯣꯔꯛꯈꯤꯕꯅꯤ꯫ ꯋꯥꯔꯤ ꯑꯁꯤ ꯇꯥꯔꯒ ꯁꯝꯕꯥ ꯑꯃꯁꯨꯡ ꯑꯦꯟꯊꯣꯅꯤ ꯌꯥꯝꯅ ꯉꯛꯂꯝꯃꯤ꯫ ꯚꯥꯁꯀꯔꯅ ꯑꯃꯨꯛ ꯍꯥꯏꯔꯛꯏ, "ꯑꯁꯨꯛ ꯌꯥꯝꯅ ꯋꯥꯔꯕ ꯄꯨꯟꯁꯤ ꯑꯁꯤꯗ ꯑꯋꯥꯕ ꯀꯌꯥꯝ ꯈꯥꯡꯈꯤꯒꯅꯤ? ꯕꯦꯡꯛꯇꯒꯤ ꯊꯕꯛ ꯇꯠꯂꯕꯁꯨ ꯑꯩ ꯌꯥꯔꯦ꯫" ꯚꯥꯁꯀꯔꯒꯤ ꯊꯃꯣꯏ ꯁꯣꯛꯄ ꯋꯥꯍꯩꯁꯤꯡ ꯑꯁꯤ ꯇꯥꯔꯒ ꯑꯦꯟꯊꯣꯅꯤꯅ ꯈꯨꯝꯂꯛꯏ, "ꯍꯧꯖꯤꯛ ꯏꯟꯗꯤꯌꯥꯗ ꯇꯤꯚꯤꯒꯤ ꯗꯤꯃꯥꯟ ꯑꯁꯤ ꯈ꯭ꯋꯥꯏꯗꯒꯤ ꯋꯥꯡꯂꯤꯕꯅꯤ꯫ ꯑꯗꯨꯕꯨ ꯑꯇꯣꯞꯄ ꯀꯟꯇ꯭ꯔꯤꯗꯒꯤ ꯄꯨꯔꯛꯄꯅ ꯇꯦꯛꯁ ꯌꯥꯝꯅꯁꯨ ꯋꯥꯡꯏ꯫ ꯃꯔꯝ ꯑꯁꯤꯅ ꯇꯤꯚꯤ ꯑꯃꯒꯤ ꯃꯃꯜ 30,000ꯃꯨꯛ ꯆꯤꯡꯏ꯫ ꯑꯗꯨꯕꯨ ꯑꯩꯈꯣꯏꯅ ꯇ꯭ꯔꯤꯛ ꯑꯃ ꯇꯧꯔꯕꯗꯤ ꯇꯦꯛꯁꯁꯤꯡ ꯑꯁꯤ ꯌꯥꯝꯗꯅ ꯊꯕꯛ ꯄꯨꯝꯅꯃꯛ ꯄꯥꯡꯊꯣꯛꯄ ꯌꯥꯒꯅꯤ꯫ ꯏꯟꯗꯤꯌꯥꯗ ꯁ꯭ꯄꯦꯌꯔ ꯄꯥꯔꯠꯁꯤꯡ ꯏꯝꯄꯣꯔꯠ ꯇꯧꯕꯗ ꯇꯦꯛꯁ ꯑꯃꯠꯇ ꯂꯧꯗꯦ꯫ ꯃꯔꯝ ꯑꯁꯤꯅ ꯑꯩꯈꯣꯏꯅ ꯁ꯭ꯄꯦꯌꯔ ꯄꯥꯔꯠꯁꯤꯡꯒꯤ ꯃꯤꯡꯗ ꯇꯤꯚꯤ ꯏꯝꯄꯣꯔꯠ ꯇꯧꯁꯤ꯫ ꯃꯁꯤ ꯌꯥꯅꯅꯕ ꯄꯣꯔꯠꯀꯤ ꯑꯣꯐꯤꯁꯔꯁꯤꯡꯗ ꯄꯩꯁꯥ ꯈꯔ ꯄꯤꯊꯣꯛꯈꯤꯁꯤ꯫ ꯑꯁꯨꯝꯅ ꯇꯧꯔꯕꯗꯤ 30,000ꯒꯤ ꯇꯤꯚꯤ ꯑꯗꯨ 12,000ꯗ ꯂꯧꯕ ꯌꯥꯔꯒꯅꯤ꯫ ꯇꯤꯚꯤ 12,000ꯗ ꯂꯧꯕ ꯑꯗꯨ ꯑꯩꯈꯣꯏꯅ ꯁꯔꯨꯛ ꯑꯃ ꯍꯥꯞꯀꯠꯇꯨꯅ 24,000ꯗ ꯌꯣꯜꯂꯕꯁꯨ ꯃꯤꯌꯥꯝꯅ ꯍꯣꯡꯂꯦ ꯍꯥꯏꯗꯨꯅ ꯃꯨꯟꯅꯔꯒꯅꯤ꯫ ꯁꯦꯟꯗꯣꯡꯁꯨ ꯌꯥꯝꯅ ꯐꯪꯒꯅꯤ꯫" ꯑꯦꯟꯊꯣꯅꯤꯒꯤ ꯌꯥꯝꯅ ꯐꯖꯔꯕ ꯑꯥꯏꯗꯤꯌꯥ ꯑꯁꯤꯗ ꯃꯈꯣꯏ ꯌꯥꯝꯅ ꯍꯔꯥꯎꯅꯔꯝꯃꯤ꯫ ꯃꯊꯪꯒꯤ ꯅꯨꯃꯤꯠꯇ ꯚꯥꯁꯀꯔꯅ ꯊꯦꯡꯂꯕ ꯐꯥꯎꯕ ꯌꯥꯝꯅ ꯋꯥꯅ ꯑꯦꯟꯊꯣꯅꯤ ꯑꯃꯁꯨꯡ ꯁꯝꯕꯥꯕꯨ ꯍꯜꯂꯛꯄ ꯉꯥꯏꯗꯨꯅ ꯂꯩꯔꯝꯃꯤ꯫ ꯉꯥꯏꯍꯥꯛ ꯂꯩꯔꯒ ꯑꯦꯟꯊꯣꯅꯤ ꯑꯃꯁꯨꯡ ꯁꯝꯕꯥ ꯚꯥꯁꯀꯔꯒꯤ ꯃꯅꯥꯛꯇ ꯂꯥꯛꯂꯝꯃꯤ꯫ ꯑꯗꯨꯒ ꯁꯝꯕꯥꯅ ꯍꯥꯏꯔꯛꯏ, "ꯑꯩꯈꯣꯏꯗꯤ ꯄꯨꯝꯂꯣꯏ ꯂꯣꯏꯔꯦ꯫" ꯋꯥꯍꯩ ꯑꯁꯤ ꯇꯥꯕꯗ ꯚꯥꯁꯀꯔ ꯌꯥꯝꯅ ꯃꯤꯄꯥꯏꯔꯝꯃꯤ꯫ ꯑꯗꯨꯒ ꯑꯦꯟꯊꯣꯅꯤꯅ ꯑꯃꯨꯛ ꯅꯣꯛꯂꯒ ꯍꯥꯏꯔꯛꯏ, "ꯁꯥꯔ, ꯑꯩꯈꯣꯏꯒꯤ ꯇꯤꯚꯤ ꯄꯨꯝꯅꯃꯛ ꯂꯣꯏꯅ ꯌꯣꯟꯕ ꯂꯣꯏꯈ꯭ꯔꯦ꯫ ꯁꯥꯔꯒꯤ ꯂꯥꯈ 2 ꯑꯗꯨ ꯁꯤꯗ ꯂꯩꯔꯦ꯫ ꯑꯗꯣ ꯁꯥꯔꯒꯤ ꯑꯍꯦꯟꯕ ꯑꯊꯨꯡꯕ ꯁꯔꯨꯛꯁꯨ ꯌꯥꯎꯔꯕꯅꯤ꯫" ꯑꯁꯨꯝꯅ ꯍꯥꯏꯗꯨꯅ ꯑꯦꯟꯊꯣꯅꯤꯅ ꯚꯥꯁꯀꯔꯒꯤ ꯃꯈꯨꯠꯇ ꯁꯦꯟꯐꯝꯁꯤꯡ ꯑꯗꯨ ꯁꯤꯟꯅꯔꯝꯃꯤ꯫ ꯚꯥꯁꯀꯔ ꯌꯥꯝꯅ ꯍꯔꯥꯎꯖꯔꯝꯃꯤ, ꯃꯔꯝꯗꯤ ꯅꯨꯃꯤꯠ ꯑꯁꯤꯗ ꯃꯥꯅ ꯕꯦꯡꯛꯇꯒꯤ ꯂꯧꯊꯣꯛꯈꯤꯕ ꯁꯦꯟꯐꯝ ꯑꯗꯨ ꯐꯪꯗ꯭ꯔꯕꯗꯤ ꯊꯕꯛ ꯇꯠꯄꯗ ꯅꯠꯇꯅ ꯍꯦꯟꯅ ꯑꯋꯥꯕ ꯇꯥꯒꯗꯧꯔꯤꯕꯅꯤ꯫ ꯑꯦꯟꯊꯣꯅꯤꯅ ꯚꯥꯁꯀꯔꯗ ꯊꯥꯒꯠꯄ ꯐꯣꯡꯗꯣꯛꯂꯝꯃꯤ, ꯃꯔꯝꯗꯤ ꯚꯥꯁꯀꯔꯅ ꯃꯍꯥꯛꯄꯨ ꯊꯥꯖꯗꯨꯅ ꯁꯦꯟꯐꯝ ꯑꯗꯨ ꯄꯤꯔꯛꯈꯤꯕꯒꯤꯗꯃꯛꯇ꯫ ꯃꯊꯪꯒꯤ ꯅꯨꯃꯤꯠ ꯑꯁꯤ ꯃꯟꯗꯦ ꯑꯣꯏꯗꯨꯅ ꯚꯥꯁꯀꯔꯅ ꯑꯌꯨꯛ ꯉꯟꯅ ꯕꯦꯡꯛꯇ ꯂꯥꯛꯇꯨꯅ ꯂꯥꯈ 2 ꯑꯗꯨ ꯂꯣꯀꯔꯗ ꯍꯥꯞꯆꯤꯟꯈꯤ꯫ ꯑꯁꯨꯝꯅ ꯊꯧꯗꯣꯛ ꯑꯁꯤꯗꯒꯤ ꯚꯥꯁꯀꯔ, ꯁꯝꯕꯥ ꯑꯃꯁꯨꯡ ꯑꯦꯟꯊꯣꯅꯤ ꯃꯈꯣꯏ ꯑꯍꯨꯝ ꯄꯥꯔꯠꯅꯔ ꯑꯣꯏꯔꯝꯃꯤ꯫ ꯚꯥꯁꯀꯔꯅ ꯕꯦꯡꯛꯇꯒꯤ ꯂꯣꯟꯅ ꯄꯩꯁꯥ ꯂꯧꯊꯣꯛꯇꯨꯅ ꯑꯦꯟꯊꯣꯅꯤꯗ ꯄꯤꯔꯒ ꯑꯦꯟꯊꯣꯅꯤꯅ ꯇꯤꯚꯤ ꯏꯝꯄꯣꯔꯠ ꯇꯧꯗꯨꯅ ꯑꯇꯣꯡꯕ ꯄꯩꯁꯥꯁꯤꯡ ꯑꯗꯨ ꯃꯈꯣꯏ ꯑꯍꯨꯝ ꯌꯦꯟꯅꯔꯝꯃꯤ꯫ ꯃꯈꯣꯏꯅ ꯄꯣꯔꯠꯀꯤ ꯑꯣꯐꯤꯁꯔꯁꯤꯡ ꯑꯗꯨꯒꯁꯨ ꯁꯛ ꯈꯪꯅꯗꯨꯅ ꯄꯥꯔꯇꯤꯁꯨ ꯄꯨꯟꯅ ꯇꯧꯗꯨꯅ ꯄꯨꯜꯂꯝꯃꯤ꯫ ꯊꯧꯗꯣꯛꯁꯤꯡ ꯑꯁꯤꯗꯒꯤ ꯇꯞꯅ ꯇꯞꯅ ꯚꯥꯁꯀꯔꯒꯤ ꯇꯣꯜꯂꯝꯕ ꯄꯩꯁꯥꯁꯤꯡ ꯑꯗꯨꯁꯨ ꯄꯨꯝꯅꯃꯛ ꯁꯤꯡꯗꯣꯛꯈꯤ꯫ ꯚꯥꯁꯀꯔꯒꯤ ꯑꯑꯣꯟꯕ ꯃꯇꯧ ꯑꯁꯤ ꯎꯔꯒ ꯁꯨꯃꯇꯤꯅ ꯑꯔꯥꯟꯕ ꯊꯕꯛ ꯇꯧꯔꯕ꯭ꯔꯥ ꯍꯥꯏꯅ ꯆꯤꯡꯅꯔꯝꯃꯤ꯫ ꯚꯥꯁꯀꯔꯅ ꯁꯨꯃꯇꯤꯒꯤ ꯆꯤꯡꯅꯕ ꯑꯗꯨ ꯀꯣꯛꯅꯅꯕ ꯍꯥꯏꯗꯨꯅ ꯃꯃꯥꯟꯅꯕꯁꯤꯡꯒ ꯄꯨꯟꯗꯨꯅ ꯕꯤꯖꯤꯅꯦꯁ ꯇꯧꯔꯤ ꯍꯥꯏꯅ ꯍꯥꯏꯔꯝꯃꯤ꯫ ꯃꯊꯪꯒꯤ ꯁꯤꯟꯗ ꯚꯥꯁꯀꯔꯅ ꯃꯆꯥꯅꯨꯄꯥꯒꯤ ꯕꯥꯔꯊꯗꯦ ꯄꯥꯔꯇꯤ ꯑꯃ ꯌꯥꯝꯅ ꯆꯥꯎꯅ ꯁꯤꯜꯂꯤ꯫ ꯚꯥꯁꯀꯔꯒꯤ ꯃꯇꯧ ꯑꯁꯤꯗ ꯃꯈꯣꯏꯒꯤ ꯃꯔꯤ ꯃꯇꯥ ꯄꯨꯝꯅꯃꯛ ꯌꯥꯝꯅ ꯉꯛꯂꯛꯄ ꯐꯥꯎꯅꯔꯝꯃꯤ꯫ ꯄꯥꯔꯇꯤ ꯑꯁꯤꯗ ꯁꯝꯕꯥ ꯑꯃꯁꯨꯡ ꯑꯦꯟꯊꯣꯅꯤꯁꯨ ꯂꯥꯛꯏ꯫ ꯑꯦꯟꯊꯣꯅꯤꯅ ꯚꯥꯁꯀꯔ ꯑꯃꯁꯨꯡ ꯁꯝꯕꯥꯗ ꯍꯥꯏꯔꯛꯏ, "ꯑꯃꯦꯔꯤꯀꯥꯗ ꯑꯩꯒꯤ ꯏꯆꯥꯅꯨꯄꯥ ꯑꯗꯨ ꯖꯣꯕ ꯐꯪꯂꯦ꯫ ꯏꯆꯥꯅꯨꯄꯥꯅ ꯑꯩꯕꯨꯁꯨ ꯑꯃꯦꯔꯤꯀꯥꯗ ꯂꯥꯛꯅꯕ ꯍꯥꯏꯔꯛꯂꯦ꯫ ꯑꯩꯅ ꯃꯐꯝ ꯑꯗꯨꯗ ꯆꯠꯈ꯭ꯔꯕꯗꯤ ꯑꯩꯒꯤ ꯕꯤꯖꯤꯅꯦꯁ ꯑꯁꯤ ꯄꯨꯝꯅꯃꯛ ꯂꯦꯞꯈ꯭ꯔꯒꯅꯤ꯫ ꯑꯩꯅ ꯉꯁꯤ ꯐꯥꯎꯕ ꯇꯥꯜꯂꯛꯂꯤꯕ ꯁꯦꯟꯐꯝꯁꯤꯡ ꯑꯗꯨ ꯏꯆꯥꯅꯨꯄꯥ ꯑꯗꯨꯒꯤ ꯃꯍꯩ ꯇꯝꯅꯕꯒꯤꯅꯤ꯫ ꯍꯧꯖꯤꯛꯇꯤ ꯃꯗꯨꯒꯤ ꯃꯊꯧ ꯇꯥꯗ꯭ꯔꯦ꯫ ꯑꯩꯉꯣꯟꯗ ꯂꯨꯄꯥ ꯑꯃꯠꯇꯁꯨ ꯂꯦꯝꯍꯧꯗ꯭ꯔꯦ꯫ ꯑꯗꯨꯅ ꯑꯩꯅ ꯑꯃꯦꯔꯤꯀꯥ ꯆꯠꯇ꯭ꯔꯤꯉꯩꯁꯤꯗ ꯑꯩꯈꯣꯏ ꯑꯍꯨꯝ ꯌꯥꯝꯅ ꯆꯥꯎꯕ ꯗꯤꯜ ꯑꯃ ꯇꯧꯁꯤ꯫ ꯃꯗꯨꯒꯤ ꯑꯇꯣꯡꯕ ꯄꯩꯁꯥꯁꯤꯡ ꯑꯗꯨ ꯑꯩꯈꯣꯏ ꯑꯍꯨꯝ ꯌꯦꯟꯅꯁꯤ꯫ ꯃꯗꯨꯒꯤ ꯄꯩꯁꯥ ꯑꯗꯨꯅ ꯑꯩꯁꯨ ꯑꯃꯦꯔꯤꯀꯥꯗ ꯇꯧꯕ ꯌꯥꯕ ꯕꯤꯖꯤꯅꯦꯁ ꯑꯃ ꯇꯧꯔꯨꯔꯒꯦ꯫" ꯑꯦꯟꯊꯣꯅꯤꯅ ꯑꯃꯨꯛ ꯃꯈꯥ ꯇꯥꯅ ꯍꯥꯏꯔꯛꯏ, "ꯃꯊꯪꯒꯤ ꯆꯌꯣꯜ ꯑꯁꯤꯗ ꯗꯨꯕꯥꯏꯗ ꯌꯥꯝꯅ ꯇꯥꯡꯕ ꯒꯥꯔꯤ ꯑꯍꯨꯝ ꯂꯥꯛꯀꯗꯧꯔꯤ꯫ ꯒꯥꯔꯤꯁꯤꯡ ꯑꯗꯨꯒꯤ ꯆꯦ ꯆꯥꯡ ꯑꯃꯠꯇ ꯌꯥꯎꯗꯦ꯫ ꯀꯔꯤꯒꯨꯝꯕ ꯑꯩꯈꯣꯏꯅ ꯒꯥꯔꯤꯁꯤꯡ ꯑꯗꯨ ꯂꯧꯗꯨꯅ ꯗꯤꯂꯔꯗ ꯌꯣꯜꯂꯕꯗꯤ ꯑꯩꯈꯣꯏꯒꯤ ꯄꯨꯟꯁꯤ ꯑꯁꯤ ꯑꯑꯣꯟꯕ ꯑꯃ ꯑꯣꯏꯈ꯭ꯔꯒꯅꯤ꯫ ꯃꯁꯤꯒꯤ ꯗꯤꯜ ꯑꯁꯤꯒꯤ ꯑꯣꯏꯅ ꯑꯩꯈꯣꯏꯗ ꯂꯥꯈ 10ꯒꯤ ꯃꯊꯧ ꯇꯥꯏ꯫ ꯑꯩꯈꯣꯏꯅ ꯈꯪꯏ ꯃꯗꯨꯗꯤ ꯃꯇꯝ ꯑꯁꯤꯗ ꯂꯨꯄꯥ ꯂꯥꯈ 1ꯒꯤ ꯃꯃꯜ ꯑꯗꯨ ꯌꯥꯝꯅ ꯌꯥꯝꯃꯤ ꯍꯥꯏꯕ꯫ ꯚꯥꯁꯀꯔꯅ ꯑꯦꯟꯊꯣꯅꯤꯒꯤ ꯄ꯭ꯂꯥꯟꯁꯤꯡ ꯑꯁꯤ ꯂꯣꯏꯅ ꯇꯥꯔꯒ ꯂꯨꯄꯥ ꯂꯥꯈ 10 ꯍꯥꯏꯕ ꯑꯗꯨꯗ ꯉꯛꯇꯨꯅ ꯈꯨꯝꯂꯛꯏ, "ꯀꯔꯤ ꯍꯥꯏꯕ? ꯂꯥꯈ 1 2ꯁꯨ ꯅꯠꯇꯕ ꯂꯥꯈ 10? ꯂꯥꯈ 10 ꯑꯁꯤꯗꯤ ꯌꯥꯝꯅ ꯌꯥꯝꯕ ꯁꯦꯟꯐꯝꯅꯤ꯫ ꯕꯦꯡꯛꯅ ꯁꯣꯏꯗꯅ ꯆꯤꯡꯅꯒꯅꯤ꯫ ꯀꯃꯥꯏ ꯇꯧꯒꯅꯤ?" ꯑꯁꯨꯝꯅ ꯍꯥꯏꯗꯨꯅ ꯋꯥꯈꯜ ꯉꯥꯏꯍꯥꯛ ꯈꯜꯂꯗꯨꯅ ꯚꯥꯁꯀꯔꯅ ꯄ꯭ꯂꯥꯟ ꯑꯗꯨ ꯇꯧꯔꯁꯤ ꯍꯥꯏꯅ ꯃꯈꯣꯏ ꯑꯍꯨꯝ ꯌꯥꯅꯔꯝꯃꯤ꯫ ꯃꯊꯪꯒꯤ ꯁꯤꯟꯗ ꯚꯥꯁꯀꯔꯅ ꯎꯄꯥꯏ ꯑꯃ ꯇꯧꯗꯨꯅ ꯕꯦꯡꯛꯇꯒꯤ ꯂꯥꯈ 10 ꯑꯗꯨ ꯂꯧꯊꯣꯔꯛꯇꯨꯅ ꯑꯦꯟꯊꯣꯅꯤꯗ ꯄꯤꯔꯝꯃꯤ꯫ ꯃꯈꯣꯏꯅ ꯄꯣꯠ ꯑꯗꯨꯗ ꯗꯦꯂꯤꯚꯔꯤ ꯂꯧꯅꯅꯕ ꯍꯥꯏꯗꯨꯅ ꯂꯥꯛꯂꯝꯃꯤ꯫ ꯑꯗꯨꯒ ꯗꯦꯂꯤꯚꯔꯤ ꯑꯗꯨ ꯂꯧꯗꯨꯅ ꯗꯤꯂꯔ ꯑꯗꯨꯗ ꯄꯤꯕ ꯂꯥꯛꯄꯗꯗꯤ ꯗꯤꯂꯔ ꯑꯗꯨ ꯄꯨꯂꯤꯁꯅ ꯍꯥꯟꯅ ꯐꯥꯈꯤꯗꯨꯅ ꯂꯩꯔꯝꯗ꯭ꯔꯦ꯫ ꯃꯔꯝ ꯑꯁꯤꯗꯒꯤ ꯃꯈꯣꯏ ꯑꯍꯨꯝꯗꯤ ꯇꯧꯐꯝ ꯈꯪꯗꯅ ꯂꯩꯅꯔꯝꯃꯤ꯫ ꯇꯥꯟꯖꯥ ꯑꯁꯤꯗ ꯚꯥꯁꯀꯔꯒꯤ ꯋꯥꯈꯜꯗ ꯑꯥꯏꯗꯤꯌꯥ ꯑꯃ ꯂꯥꯛꯏ꯫ ꯚꯥꯁꯀꯔꯅ ꯒꯥꯔꯤ ꯑꯍꯨꯝ ꯑꯗꯨ ꯒꯚꯔꯟꯃꯦꯟꯠꯀꯤ ꯅꯝꯕꯔ ꯅꯞꯁꯤꯜꯂꯝꯃꯤ, ꯑꯗꯨꯒ ꯑꯅꯦꯛꯄ ꯃꯤꯑꯣꯏ ꯈꯔ ꯄꯣꯂꯤꯇꯤꯛꯁꯀꯤ ꯃꯤ ꯁꯥꯍꯜꯂꯝꯃꯤ, ꯑꯗꯨꯒ ꯒꯥꯔꯤꯁꯤꯡ ꯑꯗꯨꯗ ꯇꯣꯡꯍꯜꯂꯝꯃꯤ꯫ ꯕꯥꯔꯗ ꯗꯥꯟꯁ ꯇꯧꯕꯤ ꯅꯨꯄꯤ ꯑꯃꯁꯨ ꯅꯦꯛꯇꯨꯅ ꯐꯤꯂꯝ ꯑꯦꯛꯇ꯭ꯔꯦꯁ ꯁꯥꯍꯜꯂꯒ ꯒꯥꯔꯤ ꯑꯗꯨꯗ ꯇꯣꯡꯍꯟꯗꯨꯅ ꯆꯦꯛ ꯄꯣꯁꯠ ꯑꯗꯨ ꯂꯥꯟꯊꯣꯛꯍꯜꯂꯝꯃꯤ꯫ ꯄꯨꯂꯤꯁꯁꯤꯡꯅꯁꯨ ꯃꯈꯣꯏꯕꯨ VIPꯅꯤ ꯈꯟꯗꯨꯅ ꯋꯥꯍꯪ ꯄꯥꯎꯍꯪ ꯌꯥꯝꯅ ꯇꯧꯗꯅ ꯊꯥꯗꯣꯛꯈꯤ꯫ ꯑꯁꯨꯝꯅ ꯃꯈꯣꯏꯅ ꯒꯥꯔꯤ ꯑꯍꯨꯝ ꯑꯗꯨ ꯒꯣꯋꯥꯗ ꯄꯨꯗꯨꯅ ꯌꯥꯝꯂꯕ ꯃꯃꯜꯗ ꯒꯥꯔꯤꯁꯤꯡ ꯑꯗꯨ ꯌꯣꯟꯊꯣꯛꯂꯝꯃꯤ꯫ ꯃꯈꯣꯏꯅ ꯒꯣꯋꯥꯗꯒꯤ ꯍꯜꯂꯛꯇꯨꯅ ꯃꯨꯝꯕꯥꯏꯗ ꯂꯥꯛꯈꯤ꯫ ꯑꯦꯟꯊꯣꯅꯤꯗꯤ ꯃꯨꯝꯕꯥꯏ ꯌꯧꯔꯛꯄꯒ ꯑꯃꯦꯔꯤꯀꯥꯗ ꯆꯠꯈꯤ꯫ ꯃꯊꯪꯒꯤ ꯅꯨꯃꯤꯠꯇ ꯚꯥꯁꯀꯔꯅ ꯄꯩꯁꯥꯁꯤꯡ ꯑꯗꯨ ꯕꯦꯡꯛꯇ ꯄꯨꯗꯨꯅ ꯂꯥꯛꯄꯗꯗꯤ ꯃꯐꯝ ꯑꯗꯨꯗ ꯄꯨꯂꯤꯁꯁꯤꯡ ꯑꯃꯁꯨꯡ RBI officer ꯂꯥꯛꯇꯨꯅ ꯂꯩꯔꯝꯃꯤ꯫ ꯕꯦꯡꯛ ꯑꯁꯤꯗ ꯔꯤꯖꯅꯦꯜ ꯃꯦꯅꯦꯖꯔ ꯑꯃꯁꯨꯡ ꯔꯤꯖꯅꯦꯜ ꯑꯦꯁꯤꯁꯇꯦꯟꯠꯅ ꯌꯥꯝꯅ ꯆꯥꯎꯔꯕ ꯁꯦꯟꯐꯝ ꯑꯃꯗ ꯊꯣꯛꯀꯤ ꯇꯧꯈ꯭ꯔꯦ ꯍꯥꯏꯗꯨꯅ ꯌꯦꯡꯁꯤꯟꯕ ꯂꯥꯛꯈꯤꯕ ꯑꯣꯏꯔꯝꯃꯤ꯫ ꯊꯧꯗꯣꯛꯁꯤꯡ ꯑꯗꯨꯒꯤ ꯃꯔꯛꯇ ꯚꯥꯁꯀꯔꯅ ꯄꯩꯁꯥꯁꯤꯡ ꯑꯗꯨ ꯃꯇꯧ ꯀꯔꯝꯅ ꯊꯝꯒꯅꯤ ꯈꯟꯕꯗ ꯃꯊꯥ ꯌꯥꯝꯅ ꯁꯥꯔꯝꯃꯤ꯫ ꯕꯦꯡꯛ ꯑꯁꯤꯗ ꯖꯦꯅꯦꯔꯦꯜ ꯃꯦꯅꯦꯖꯔꯁꯨ ꯂꯥꯛꯂꯝꯃꯤ꯫ ꯃꯍꯥꯛꯅ ꯑꯁꯨꯝ ꯂꯥꯛꯄꯗ ꯚꯥꯁꯀꯔꯒꯤ ꯕ꯭ꯔꯤꯐ ꯀꯦꯁ ꯑꯗꯨ ꯎꯕꯗ ꯆꯤꯡꯅꯔꯗꯨꯅ ꯀꯔꯤꯅꯣ ꯍꯥꯏꯅ ꯍꯪꯕꯗ ꯚꯥꯁꯀꯔꯅ ꯈꯨꯝꯂꯛꯏ, "ꯁꯥꯔ, ꯃꯇꯝ ꯈꯔ ꯁꯨꯇꯤ ꯑꯣꯏꯕꯗꯨꯗ ꯑꯩꯅ ꯑꯩꯒꯤ ꯈꯨꯡꯒꯪꯗ ꯆꯠꯂꯨꯕꯅꯤ꯫ ꯃꯐꯝ ꯑꯗꯨꯗꯒꯤ ꯕꯦꯡꯛꯁꯤꯗ ꯍꯦꯛꯇ ꯂꯥꯛꯂꯕ꯫ ꯑꯗꯨꯅ ꯕ꯭ꯔꯤꯐ ꯀꯦꯁ ꯑꯁꯤ ꯌꯥꯎꯔꯛꯄꯅꯤ꯫" ꯑꯁꯨꯝꯅ ꯍꯥꯏꯅꯗꯨꯅ ꯕ꯭ꯔꯤꯐ ꯀꯦꯁ ꯑꯗꯨ ꯍꯥꯡꯗꯨꯅ ꯌꯦꯡꯕꯗꯗꯤ ꯐꯤꯔꯣꯜ ꯉꯥꯛꯇ ꯌꯥꯎꯔꯝꯈꯤ꯫ ꯚꯥꯁꯀꯔꯅ ꯇꯥꯟꯖꯥ ꯌꯦꯡꯗꯨꯅ ꯕ꯭ꯔꯤꯐꯀꯦꯁꯇꯒꯤ ꯄꯩꯁꯥꯁꯤꯡ ꯑꯗꯨ ꯂꯣꯀꯔꯗ ꯃꯐꯝ ꯆꯥꯅ ꯍꯥꯟꯅ ꯊꯝꯈꯤꯕꯅ ꯕ꯭ꯔꯤꯐꯀꯦꯁ ꯑꯗꯨꯗ ꯄꯩꯁꯥꯁꯤꯡ ꯑꯗꯨ ꯌꯥꯎꯔꯝꯗꯕꯅꯤ꯫ ꯃꯊꯪꯒꯤ ꯁꯤꯟꯗ ꯚꯥꯁꯀꯔꯅ ꯁꯝꯕꯥꯗ ꯑꯁꯤꯒꯨꯝꯂꯕ ꯊꯕꯛ ꯑꯁꯤ ꯑꯃꯨꯛ ꯍꯟꯅ ꯇꯧꯔꯔꯣꯏ ꯍꯥꯏꯅ ꯍꯥꯏꯔꯝꯃꯤ꯫ ꯁꯝꯕꯥꯗꯤ ꯀ꯭ꯂꯥꯔꯛꯀꯤ ꯊꯕꯛ ꯑꯗꯨ ꯊꯥꯗꯣꯛꯇꯨꯅ ꯁ꯭ꯃꯒ꯭ꯂꯤꯡꯒꯤ ꯊꯕꯛꯁꯨ ꯇꯧꯗꯨꯅ ꯂꯩꯔꯝꯃꯤ꯫ ꯚꯥꯁꯀꯔꯗ ꯂꯨꯄꯥ ꯂꯥꯈ 5 ꯂꯦꯝꯗꯨꯅ ꯂꯩꯔꯝꯃꯤ꯫ ꯚꯥꯁꯀꯔꯅ ꯃꯥꯒꯤ ꯅꯨꯄꯤꯅ ꯄꯥꯝꯖꯕ ꯑꯆꯥꯔꯒꯤ ꯕꯤꯖꯤꯅꯦꯁ ꯑꯗꯨ ꯇꯧꯍꯟꯕꯤꯔꯝꯃꯤ ꯑꯃꯁꯨꯡ ꯃꯍꯥꯛꯀꯤ ꯒꯥꯔꯤ ꯑꯃꯁꯨ ꯂꯩꯔꯝꯃꯤ꯫ ꯚꯥꯁꯀꯔꯒꯤ ꯃꯅꯥꯎꯅꯨꯄꯥ ꯑꯃꯁꯨ ꯂꯩ꯫ ꯃꯅꯥꯎꯅꯨꯄꯥ ꯑꯗꯨ ꯂꯟꯗꯟꯒꯤ ꯌꯨꯅꯤꯚꯔꯁꯤꯇꯤ ꯑꯃꯗ ꯁꯤꯠ ꯐꯪꯂꯦ ꯍꯥꯏꯗꯨꯅ ꯂꯟꯗꯟꯗ ꯂꯥꯏꯔꯤꯛ ꯇꯝꯂꯨꯅꯕ ꯍꯥꯏꯗꯨꯅ ꯊꯥꯈꯤ꯫ ꯅꯣꯡꯃ ꯕꯦꯡꯛꯀꯤ ꯆꯤꯌꯔꯃꯦꯟ ꯑꯗꯨ ꯕꯦꯡꯛꯇ ꯂꯥꯛꯂꯝꯃꯤ, ꯑꯗꯨꯒ ꯚꯥꯁꯀꯔꯗ ꯍꯥꯏꯔꯛꯏ, "ꯑꯩꯈꯣꯏꯒꯤ ꯔꯤꯖꯅꯦꯜ ꯃꯦꯅꯦꯖꯔ ꯑꯃꯁꯨꯡ ꯔꯤꯖꯅꯦꯜ ꯑꯦꯁꯤꯁꯇꯦꯟꯠ ꯑꯅꯤꯒꯤ ꯃꯔꯝꯗꯒꯤ ꯑꯩꯈꯣꯏꯒꯤ ꯕꯦꯡꯛ ꯑꯁꯤ ꯌꯥꯝꯅ ꯕꯗꯅꯥꯝ ꯆꯥꯔꯦ꯫ ꯑꯗꯨꯅ ꯑꯩꯅ ꯕꯦꯡꯛ ꯑꯁꯤꯗ ꯑꯑꯣꯟꯕ ꯈꯔ ꯁꯦꯝꯗꯣꯛꯀꯅꯤ꯫ ꯅꯍꯥꯛ ꯕꯦꯡꯛ ꯑꯁꯤꯒꯤ ꯑꯦꯁꯤꯁꯇꯦꯟꯠ ꯖꯦꯅꯦꯔꯦꯜ ꯃꯦꯅꯦꯖꯔ ꯑꯣꯏꯅ ꯍꯥꯞꯂꯕꯅꯤ, ꯑꯗꯨꯒ ꯅꯪꯒꯤ ꯁꯦꯂꯔꯤꯅ ꯂꯨꯄꯥ 19,000 ꯑꯣꯏꯔꯒꯅꯤ꯫ ꯃꯁꯤꯗꯒꯤ ꯍꯦꯟꯕ ꯄꯥꯝꯂꯕꯁꯨ ꯍꯥꯏꯔꯛꯎ꯫" ꯋꯥꯍꯩ ꯑꯁꯤ ꯇꯥꯕꯗ ꯚꯥꯁꯀꯔ ꯍꯔꯥꯎꯕꯒꯤ ꯃꯄꯥꯜ ꯅꯥꯏꯔꯝꯗꯦ꯫ ꯚꯥꯁꯀꯔꯅ ꯆꯤꯌꯔꯃꯦꯟꯗ ꯃꯥꯔꯨꯇꯤ 800 ꯑꯗꯨ ꯄꯤꯕꯤꯅꯕ ꯍꯥꯏꯖꯔꯝꯃꯤ꯫ ꯆꯤꯌꯔꯃꯦꯟ ꯑꯗꯨꯅ ꯚꯥꯁꯀꯔꯗ ꯒꯥꯔꯤ ꯑꯗꯨ ꯄꯤꯔꯛꯂꯝꯃꯤ꯫ ꯚꯥꯁꯀꯔꯅ ꯌꯥꯝꯅ ꯍꯔꯥꯎꯅ ꯒꯥꯔꯤ ꯑꯗꯨ ꯄꯨꯗꯨꯅ ꯃꯌꯨꯝꯗ ꯂꯥꯛꯏ꯫ ꯃꯇꯥꯡ ꯑꯁꯤꯗ ꯑꯍꯥꯟꯕ ꯁꯤꯟ ꯑꯗꯨ ꯑꯃꯨꯛ ꯎꯠꯂꯛꯏ꯫ CBI officer ꯂꯛꯁꯃꯟꯅ ꯚꯥꯁꯀꯔꯒꯤ ꯕꯦꯡꯛ ꯁ꯭ꯇꯦꯠꯃꯦꯟꯠ ꯑꯗꯨ ꯌꯦꯡꯕꯗ ꯌꯥꯝꯅ ꯉꯛꯂꯝꯃꯤ꯫ ꯚꯥꯁꯀꯔꯒꯤ ꯑꯦꯀꯥꯎꯟꯠꯇ ꯀ꯭ꯔꯣꯔ 100 ꯌꯥꯎꯗꯨꯅ ꯂꯩꯔꯝꯕ ꯑꯗꯨꯗ꯫ ꯑꯣꯐꯤꯁꯔ ꯂꯛꯁꯃꯟꯅ ꯍꯥꯏꯔꯛꯏ, "ꯅꯪꯅ ꯕꯦꯡꯛꯀꯤ ꯊꯕꯛ ꯃꯆꯥ ꯑꯃ ꯇꯧꯔꯒ ꯑꯁꯨꯛ ꯌꯥꯝꯕ ꯄꯩꯁꯥꯁꯤ ꯀꯗꯥꯏꯗꯒꯤꯅꯣ?" ꯋꯥꯍꯪ ꯑꯁꯤ ꯇꯥꯔꯒ ꯚꯥꯁꯀꯔ ꯉꯥꯏꯍꯥꯛ ꯋꯥꯈꯜ ꯈꯜꯂꯤ꯫ ꯃꯇꯥꯡ ꯑꯁꯤꯗꯒꯤ ꯋꯥꯔꯤ ꯑꯗꯨ ꯑꯃꯨꯛ ꯃꯈꯥ ꯇꯥꯅ ꯎꯠꯂꯛꯏ꯫ ꯆꯤꯌꯔꯃꯦꯟ ꯑꯗꯨꯅ ꯚꯥꯁꯀꯔꯕꯨ ꯖꯦꯅꯦꯔꯦꯜ ꯑꯦꯁꯤꯁꯇꯦꯟꯠ ꯃꯦꯅꯦꯖꯔ ꯍꯥꯞꯂꯕ ꯃꯇꯨꯡꯗ ꯍꯥꯏꯔꯛꯏ, "ꯑꯩꯈꯣꯏꯒꯤ ꯕꯦꯡꯛ ꯑꯁꯤꯒꯤ ꯌꯥꯝꯅ ꯃꯔꯨꯑꯣꯏꯕ ꯀꯁꯇꯃꯔ ꯈꯔ ꯂꯩ꯫ ꯃꯈꯣꯏꯁꯤꯡ ꯑꯁꯤ ꯑꯩꯈꯣꯏ ꯕꯦꯡꯛꯀꯤ ꯌꯥꯝꯅ ꯃꯔꯨ ꯑꯣꯏ꯫ ꯃꯈꯣꯏꯁꯤꯡꯒꯤ ꯃꯅꯨꯡꯗꯒꯤ ꯍꯔꯁꯠ ꯃꯦꯍꯇꯥ ꯀꯧꯕ ꯑꯃ ꯌꯥꯎꯔꯤ꯫ ꯃꯍꯥꯛꯀꯤ ꯑꯦꯀꯥꯎꯟꯠ ꯑꯗꯨ ꯅꯪꯅ ꯉꯁꯤꯗꯒꯤ ꯄꯔꯁꯅꯦꯜꯂꯤ ꯍꯦꯟꯗꯜ ꯇꯧꯒꯗꯕꯅꯤ꯫" ꯑꯦꯁꯤꯁꯇꯦꯟꯠꯀꯤ ꯋꯥ ꯑꯗꯨ ꯚꯥꯁꯀꯔꯁꯨ ꯌꯥꯔꯝꯃꯤ꯫ ꯃꯊꯪꯒꯤ ꯅꯨꯃꯤꯠꯇ ꯍꯔꯁꯠ ꯃꯦꯍꯇꯥꯒꯤ ꯃꯔꯨ ꯑꯣꯏꯕ ꯃꯤꯁꯛ ꯑꯃ ꯕꯦꯡꯛ ꯑꯁꯤꯗ ꯂꯥꯛꯈꯤ꯫ ꯃꯃꯤꯡꯅ ꯁꯨꯔꯖ ꯀꯧꯏ꯫ ꯁꯨꯔꯖꯅ ꯚꯥꯁꯀꯔꯗ ꯗꯣꯀꯨꯃꯦꯟꯠ ꯈꯔ ꯄꯤꯁꯤꯟꯗꯨꯅ ꯍꯥꯏꯔꯛꯏ, "ꯃꯥꯁꯤ ꯀꯇꯥꯔꯤ ꯕꯦꯡꯛꯀꯤ BRꯅꯤ꯫" ꯕꯦꯡꯛ ꯑꯁꯤꯗ ꯆꯟꯗꯟ ꯀꯧꯕ ꯑꯦꯝꯄ꯭ꯂꯣꯌꯤ ꯑꯃ ꯌꯥꯎꯔꯝꯃꯤ꯫ ꯚꯥꯁꯀꯔꯅ ꯆꯟꯗꯟꯗ BR ꯍꯥꯏꯔꯤꯕ ꯑꯁꯤ ꯀꯔꯤꯅꯣ ꯍꯥꯏꯅ ꯍꯪꯕꯗ ꯆꯟꯗꯟꯅ ꯈꯨꯝꯂꯛꯏ, "ꯅꯍꯥꯛꯅ ꯕꯦꯡꯛꯇꯒꯤ ꯂꯣꯟ ꯂꯧꯕ ꯑꯗꯨꯃꯥꯏꯅ ꯕꯦꯡꯛꯅꯁꯨ ꯑꯇꯣꯞꯄ ꯕꯦꯡꯛꯇꯒꯤ ꯂꯣꯟ ꯂꯧꯕ ꯌꯥꯏ꯫ ꯑꯗꯨꯕꯨ RBIꯒꯤ ꯃꯇꯨꯡ ꯏꯟꯅ ꯕꯦꯡꯛ ꯑꯃꯅ ꯕꯦꯡꯛ ꯑꯃꯗ ꯗꯥꯏꯔꯦꯛ ꯂꯣꯟ ꯄꯤꯕ ꯌꯥꯗꯦ꯫ ꯕꯦꯡꯛ ꯑꯅꯤꯁꯤꯒꯤ ꯃꯔꯛꯇ ꯕ꯭ꯔꯣꯀꯔ ꯑꯃ ꯂꯩꯍꯟꯕ ꯃꯊꯧ ꯇꯥꯏ꯫ ꯑꯩꯈꯣꯏꯒꯤ ꯕꯦꯡꯛ ꯑꯁꯤꯒ ꯀꯇꯥꯔꯤ ꯕꯦꯡꯛꯀꯤ ꯃꯔꯛꯇ ꯍꯔꯁꯠ ꯃꯦꯍꯇꯥꯅ ꯕ꯭ꯔꯣꯀꯔ ꯑꯣꯏꯔꯤꯕꯅꯤ꯫ ꯍꯔꯁꯠ ꯃꯦꯍꯇꯥꯅ ꯑꯩꯈꯣꯏꯒꯤ ꯕꯦꯡꯛꯇꯒꯤ ꯄꯩꯁꯥ ꯂꯧꯗꯨꯅ ꯀꯇꯥꯔꯤ ꯕꯦꯡꯛꯇ ꯑꯃꯨꯛ ꯄꯤꯔꯤꯕꯅꯤ꯫ ꯑꯁꯨꯝꯅ ꯕ꯭ꯔꯣꯀꯔ ꯑꯣꯏꯔꯤꯕ ꯍꯔꯁꯠ ꯃꯦꯍꯇꯥꯗꯁꯨ ꯃꯗꯨꯒꯤ ꯀꯃꯤꯁꯟ ꯑꯩꯈꯣꯏꯒꯤ ꯕꯦꯡꯛ ꯑꯁꯤꯅ ꯄꯤꯔꯤꯕꯅꯤ꯫ ꯃꯁꯤꯒꯤ ꯊꯧꯑꯣꯡ ꯑꯁꯤꯅꯤ" ꯍꯥꯏꯔꯤꯁꯤ꯫ ꯃꯊꯪꯒꯤ ꯁꯤꯟꯗ ꯚꯥꯁꯀꯔꯅ ꯁꯨꯔꯖꯇ ꯍꯥꯏꯔꯛꯏ, "ꯁꯤꯗ ꯂꯩꯔꯦ ꯕꯤꯍꯥꯔꯒꯤ ꯗꯣꯀꯨꯃꯦꯟꯠꯁꯤꯡ ꯑꯗꯣ꯫ ꯍꯟꯗꯛꯇꯤ ꯆꯌꯣꯜ 2ꯒꯤ ꯃꯅꯨꯡꯗ ꯄꯩꯁꯥꯁꯤꯡ ꯀ꯭ꯂꯤꯌꯥꯔ ꯇꯧꯊꯣꯛꯇꯕ ꯌꯥꯔꯣꯏ꯫" ꯁꯨꯔꯖꯅ ꯑꯃꯨꯛ ꯈꯨꯝꯂꯛꯏ, "ꯁꯥꯔ, ꯃꯁꯤꯗꯤ ꯃꯇꯝ ꯈꯔ ꯆꯪꯒꯅꯤ꯫" ꯑꯁꯨꯝꯅ ꯍꯥꯏꯗꯨꯅ ꯁꯨꯔꯖꯅ ꯚꯥꯁꯀꯔꯗ ꯄꯩꯁꯥ ꯄꯤꯖꯗꯨꯅ ꯊꯦꯝꯅꯅꯕ ꯍꯣꯠꯅꯔꯝꯃꯤ꯫ ꯃꯗꯨꯗ ꯚꯥꯁꯀꯔꯅ ꯆꯌꯣꯜ 2ꯗꯒꯤ ꯍꯦꯟꯕ ꯁꯨꯛꯌꯥ ꯌꯥꯔꯣꯏ ꯍꯥꯏꯅ ꯍꯥꯏꯈꯤ꯫ ꯅꯣꯡꯃ ꯍꯔꯁꯠ ꯃꯦꯍꯇꯥꯒꯤ ꯁ꯭ꯇꯦꯠꯃꯦꯟꯠ ꯑꯗꯨ ꯆꯦꯛ ꯇꯧꯔꯝꯃꯤ꯫ ꯃꯇꯝ ꯑꯁꯤꯗ ꯍꯔꯁꯠ ꯃꯦꯍꯇꯥꯒꯤ ꯁ꯭ꯇꯦꯠꯃꯦꯟꯠ ꯑꯗꯨꯗ ꯀ꯭ꯔꯣꯔ ꯀꯌꯥꯒꯤ ꯇ꯭ꯔꯥꯟꯖꯦꯛꯁꯟ ꯔꯦꯀꯣꯔꯗ ꯂꯩꯔꯝꯃꯤ꯫ ꯃꯁꯤꯃꯁꯨ ꯁ꯭ꯇꯦꯠꯃꯦꯟꯠ ꯑꯗꯨꯗꯒꯤ ꯈꯪꯏ ꯃꯗꯨꯗꯤ ꯍꯔꯁꯠ ꯃꯦꯍꯇꯥꯅ ꯕꯦꯡꯛ ꯑꯁꯤꯗꯒꯤ ꯕꯤꯌꯥꯔ ꯂꯧꯈ꯭ꯔꯒ ꯀꯇꯥꯔꯤ ꯕꯦꯡꯛꯇꯗꯤ ꯄꯩꯁꯥꯁꯤꯡ ꯑꯗꯨ ꯄꯤꯔꯝꯗꯦ꯫ ꯃꯁꯤꯗ ꯅꯠꯇꯅ ꯍꯔꯁꯠ ꯃꯦꯍꯇꯥꯅ ꯀꯇꯥꯔꯤ ꯕꯦꯡꯛꯇꯒꯤꯁꯨ ꯕꯤꯌꯥꯔ ꯂꯧꯗꯨꯅ ꯁꯤꯖꯤꯟꯅꯔꯝꯃꯤ꯫ ꯃꯁꯤ ꯈꯪꯂꯛꯄꯗ ꯚꯥꯁꯀꯔꯅ ꯌꯥꯝꯅ ꯉꯛꯂꯝꯃꯤ꯫ ꯍꯔꯁꯠ ꯃꯦꯍꯇꯥꯅ ꯕꯦꯡꯛꯀꯤ ꯄꯩꯁꯥꯁꯤꯡ ꯑꯗꯨꯁꯨ ꯃꯇꯝ ꯈꯔ ꯂꯩꯔꯒ ꯁꯤꯡꯗꯣꯛꯂꯝꯃꯤ꯫ ꯑꯉꯛꯄ ꯊꯧꯗꯣꯛ ꯑꯁꯤꯗꯒꯤ ꯚꯥꯁꯀꯔꯅ ꯍꯔꯁꯠ ꯃꯦꯍꯇꯥꯒꯤ ꯃꯔꯝꯗ ꯑꯦꯟꯀ꯭ꯋꯥꯏꯔꯤ ꯇꯧꯕ ꯍꯧꯔꯝꯃꯤ꯫ ꯚꯥꯁꯀꯔꯅ ꯏꯟꯚꯦꯁꯇꯤꯒꯦꯁꯟ ꯀꯌꯥ ꯇꯧꯔꯕ ꯃꯇꯨꯡꯗ ꯈꯪꯂꯛꯏ ꯃꯗꯨꯗꯤ ꯍꯔꯁꯠ ꯃꯦꯍꯇꯥꯅ ꯕꯦꯡꯛ ꯑꯅꯤꯃꯛꯇꯒꯤ ꯕꯤꯌꯥꯔ ꯂꯧꯗꯨꯅ ꯁꯤꯌꯥꯔ ꯃꯥꯔꯀꯦꯠꯇ ꯏꯟꯚꯦꯁ ꯇꯧꯗꯨꯅ ꯁꯤꯌꯥꯔ ꯑꯃ ꯍꯦꯛꯇ ꯃꯃꯜ ꯄꯤꯛꯅ ꯄꯤꯗꯨꯅ ꯂꯩꯔꯒ ꯃꯌꯥꯝꯗ ꯁꯤꯌꯥꯔ ꯑꯁꯤ ꯇꯨꯡꯗ ꯃꯃꯜ ꯌꯥꯝꯅ ꯋꯥꯡꯂꯛꯀꯅꯤ ꯍꯥꯏꯗꯨꯅ ꯂꯩꯍꯜꯂꯝꯃꯤ꯫ ꯃꯤꯌꯥꯝ ꯑꯗꯨꯅ ꯁꯤꯌꯥꯔ ꯑꯗꯨꯗ ꯏꯟꯚꯦꯁ ꯃꯌꯥꯝ ꯑꯃ ꯇꯧꯕꯗꯒꯤ ꯃꯗꯨꯒꯤ ꯃꯃꯜ ꯌꯥꯝꯅ ꯋꯥꯡꯈꯠꯂꯝꯃꯤ꯫ ꯃꯃꯜ ꯌꯥꯝꯂꯕ ꯁ꯭ꯇꯣꯛ ꯑꯗꯨ ꯍꯔꯁꯠ ꯃꯦꯍꯇꯥꯅ ꯌꯣꯟꯊꯣꯛꯂꯝꯃꯤ꯫ ꯁ꯭ꯇꯣꯛ ꯑꯗꯨ ꯍꯔꯁꯠꯅ ꯌꯣꯟꯊꯣꯛꯈꯤꯕꯒ ꯃꯃꯜꯁꯨ ꯌꯥꯝꯅ ꯍꯟꯊꯈꯤ꯫ ꯑꯁꯨꯝꯅ ꯇꯧꯗꯨꯅ ꯍꯔꯁꯠ ꯃꯦꯍꯇꯥꯅ ꯑꯇꯣꯡꯕ ꯁꯦꯟꯐꯝꯁꯤꯡ ꯑꯗꯨꯅ ꯊꯝꯍꯧꯔꯒ ꯕꯦꯡꯛꯀꯤ ꯄꯩꯁꯥꯁꯤꯡ ꯑꯗꯨꯁꯨ ꯁꯤꯡꯗꯣꯛꯂꯝꯃꯤ꯫ ꯚꯥꯁꯀꯔꯅ ꯋꯥꯔꯤ ꯄꯨꯝꯅꯃꯛ ꯑꯁꯤ ꯈꯪꯂꯛꯄꯗ ꯆꯤꯌꯔꯃꯦꯟꯗ ꯍꯥꯏꯗꯣꯛꯀꯦ ꯍꯥꯏꯅ ꯈꯜꯂꯝꯃꯤ꯫ ꯑꯗꯨꯕꯨ ꯃꯗꯨꯗ ꯀꯔꯤꯁꯨ ꯀꯥꯟꯅꯔꯣꯏ ꯈꯜꯂꯛꯇꯨꯅ ꯍꯥꯏꯗꯣꯛꯂꯝꯗꯦ꯫ ꯑꯗꯨꯒ ꯁꯨꯔꯖꯀ ꯎꯅꯗꯨꯅ ꯗꯤꯜ ꯑꯃ ꯇꯧꯔꯝꯃꯤ꯫ ꯗꯤꯜ ꯑꯗꯨꯗꯤ ꯍꯔꯁꯠ ꯃꯦꯍꯇꯥꯅ ꯑꯦꯅꯤ ꯕꯦꯡꯛ ꯑꯃꯗꯒꯤ ꯕꯤꯌꯥꯔ ꯂꯧꯕꯒ ꯃꯗꯨꯒꯤ ꯄ꯭ꯔꯣꯐꯤꯠꯇꯒꯤ 1% ꯃꯉꯣꯟꯗ ꯄꯤꯌꯨ ꯍꯥꯏꯅ ꯍꯥꯏꯔꯝꯃꯤ꯫ ꯑꯗꯨꯒ ꯁꯤꯌꯥꯔ ꯃꯥꯔꯀꯦꯠ ꯂꯩꯕ ꯌꯣꯟꯕꯒꯤ ꯄꯥꯎꯁꯨ ꯃꯉꯣꯟꯗ ꯄꯤꯔꯛꯅꯕ ꯍꯥꯏꯔꯝꯃꯤ꯫ ꯃꯔꯝꯗꯤ ꯍꯔꯁꯠꯅ ꯁ꯭ꯇꯣꯛ ꯑꯗꯨ ꯌꯣꯟꯊꯣꯛꯇꯨꯅ ꯃꯃꯜ ꯅꯦꯝꯊꯍꯟꯗ꯭ꯔꯤꯉꯩꯗ ꯃꯥꯁꯨ ꯁꯤꯌꯥꯔ ꯃꯥꯔꯀꯦꯠꯇ ꯏꯟꯚꯦꯁ ꯇꯧꯗꯨꯅ ꯀꯥꯟꯅꯕ ꯐꯪꯍꯧꯅꯕ ꯍꯥꯏꯗꯨꯅ꯫ ꯚꯥꯁꯀꯔꯒꯤ ꯗꯤꯜ ꯑꯗꯨ ꯁꯨꯔꯖꯅ ꯎꯄꯥꯏ ꯑꯃꯠꯇ ꯂꯩꯇ꯭ꯔꯗꯨꯅ ꯌꯥꯔꯝꯃꯤ꯫ ꯗꯤꯜꯒꯤ ꯃꯇꯨꯡ ꯏꯟꯅ ꯍꯔꯁꯠꯅ ꯕꯦꯡꯛꯇꯒꯤ ꯕꯤꯌꯥꯔ ꯂꯧꯕꯗ 1% ꯄ꯭ꯔꯣꯐꯤꯠ ꯑꯗꯨ ꯚꯥꯁꯀꯔꯗ ꯄꯤꯔꯛꯂꯝꯃꯤ꯫ ꯚꯥꯁꯀꯔꯅ ꯕ꯭ꯂꯦꯛ ꯃꯅꯤꯁꯤꯡ ꯑꯁꯤ ꯋꯥꯏꯠ ꯑꯣꯟꯊꯣꯛꯅꯅꯕ ꯋꯥꯈꯜ ꯈꯟꯕꯗ ꯑꯦꯟꯊꯣꯅꯤꯒꯤ ꯃꯃꯥꯟꯅꯕ ꯑꯟꯋꯥꯔ ꯀꯧꯕ ꯑꯃꯒ ꯊꯦꯡꯅꯔꯝꯃꯤ꯫ ꯚꯥꯁꯀꯔꯅ ꯋꯥꯔꯤ ꯄꯨꯝꯅꯃꯛ ꯑꯟꯋꯥꯔꯗ ꯂꯤꯕꯗ ꯑꯟꯋꯥꯔꯅ ꯍꯥꯏꯔꯛꯏ, "ꯄꯩꯁꯥꯁꯤꯡ ꯑꯁꯤ ꯑꯩꯈꯣꯏꯅ ꯂꯣꯇ꯭ꯔꯤ ꯇꯧꯕ ꯃꯤꯁꯤꯡꯗ ꯄꯤꯔꯕꯗꯤ ꯂꯣꯇ꯭ꯔꯤ ꯐꯥꯎꯕꯒꯤ ꯄꯩꯁꯥ ꯑꯗꯨ ꯇꯦꯛꯁ ꯈꯔ ꯀꯛꯍꯧꯔꯒ ꯑꯔꯦꯝꯕ ꯄꯩꯁꯥꯁꯤꯡ ꯑꯗꯨ ꯅꯪꯒꯤ ꯕꯦꯡꯛ ꯑꯦꯀꯥꯎꯟꯗ ꯗꯥꯏꯔꯦꯛ ꯆꯪꯂꯛꯂꯒꯅꯤ꯫" ꯑꯁꯨꯝ ꯇꯧꯗꯨꯅ ꯚꯥꯁꯀꯔꯅ ꯑꯍꯥꯟꯕꯗ 25,000 ꯂꯣꯇꯔꯤꯗꯒꯤ ꯐꯪꯂꯝꯃꯤ꯫ ꯇꯦꯛꯁ ꯀꯛꯈ꯭ꯔꯕ ꯃꯇꯨꯡꯗ ꯚꯥꯁꯀꯔꯅ ꯂꯨꯄꯥ 17,000 ꯐꯪꯂꯝꯃꯤ꯫ 17,000 ꯑꯗꯨ ꯚꯥꯁꯀꯔꯅ ꯑꯃꯨꯛ ꯁꯤꯌꯥꯔ ꯃꯥꯔꯀꯦꯠꯇ ꯏꯟꯚꯦꯁ ꯇꯧꯔꯝꯃꯤ꯫ ꯑꯁꯨꯝꯅ 17,000ꯇꯒꯤ ꯂꯥꯈ 70 ꯌꯧꯔꯛꯈꯤ꯫ ꯍꯔꯁꯠ ꯃꯦꯍꯇꯥꯅ ꯁꯤꯌꯥꯔ ꯃꯥꯔꯀꯦꯠꯀꯤ ꯑꯔꯣꯟꯕ ꯄꯨꯝꯅꯃꯛ ꯍꯥꯏꯔꯛꯄꯅ ꯚꯥꯁꯀꯔꯅ ꯌꯥꯝꯂꯕ ꯁꯦꯟꯐꯝ ꯑꯗꯨ ꯑꯃꯨꯛꯇꯗ ꯐꯪꯕ ꯉꯝꯂꯝꯕꯅꯤ꯫ ꯁꯤꯟ ꯑꯁꯤꯗꯒꯤ ꯑꯃꯨꯛ ꯂꯛꯁꯃꯟꯅ ꯋꯥꯍꯪ ꯍꯪꯕ ꯑꯗꯨ ꯎꯠꯂꯛꯇꯨꯅ ꯚꯥꯁꯀꯔꯅ ꯈꯨꯝꯂꯛꯏ, "ꯁꯥꯔ, ꯅꯣꯡꯃ ꯑꯩꯉꯣꯟꯗ ꯂꯣꯇ꯭ꯔꯤ ꯐꯥꯎꯔꯛꯈꯤ꯫ ꯃꯗꯨꯒꯤ ꯄꯩꯁꯥ ꯑꯗꯨꯅ ꯁꯤꯌꯥꯔ ꯃꯥꯔꯀꯦꯠꯇ ꯑꯃꯨꯛ ꯏꯟꯚꯦꯁ ꯇꯧꯗꯨꯅ ꯇꯞꯅ ꯇꯞꯅ ꯀꯥꯟꯅꯔꯛꯈꯤꯕꯅꯤ꯫" ꯂꯛꯁꯃꯟꯅ ꯑꯃꯨꯛ ꯍꯪꯂꯛꯏ, "ꯅꯪꯅ ꯅꯣꯡꯃꯗ ꯂꯨꯄꯥ ꯂꯥꯈ 70 ꯀꯔꯝꯅ ꯈꯔꯁꯥ ꯇꯧꯈ꯭ꯔꯤꯕꯅꯣ?" ꯚꯥꯁꯀꯔꯅ ꯈꯨꯝꯂꯛꯏ, "ꯁꯥꯔ, ꯅꯣꯡꯃ ꯑꯩꯒꯤ ꯏꯆꯟꯅꯨꯄꯤ ꯂꯨꯍꯣꯡꯅꯕ ꯍꯥꯏꯗꯨꯅ ꯑꯩꯒꯤ ꯅꯨꯄꯤꯒ ꯏꯆꯟꯅꯨꯄꯤ ꯑꯗꯨꯒ ꯄꯨꯗꯨꯅ ꯁꯣꯄꯤꯡ ꯃꯣꯜ ꯑꯃꯗ ꯆꯠꯈꯤ꯫ ꯃꯇꯝ ꯑꯗꯨꯗ ꯑꯩꯒꯤ ꯁꯛꯐꯝ ꯌꯦꯡꯂꯒ ꯃꯈꯣꯏꯅ ꯀꯔꯤꯁꯨ ꯈꯟꯗꯅ ꯀꯔꯦꯝꯅꯔꯛꯈꯤ꯫ ꯃꯗꯨꯗ ꯑꯩꯅ ꯁꯥꯎꯅꯤꯡꯗꯨꯅ ꯍꯜꯂꯛꯂꯒ ꯒꯥꯔꯤ ꯑꯍꯟꯕ ꯑꯃ ꯂꯩꯈꯤ꯫ ꯑꯗꯨꯒ ꯑꯃꯨꯛ ꯁꯣꯄꯤꯡ ꯃꯣꯜ ꯑꯗꯨꯗ ꯆꯠꯇꯨꯅ ꯃꯈꯣꯏꯒꯤ ꯐꯤꯔꯣꯜꯁꯤꯡ ꯑꯗꯨ ꯑꯩꯅ ꯂꯣꯏꯅ ꯂꯩꯔꯛꯈꯤ꯫ ꯃꯔꯝ ꯑꯗꯨꯅ ꯅꯣꯡꯃ ꯑꯗꯨꯗ ꯂꯨꯄꯥ ꯂꯥꯈ 70 ꯑꯗꯨ ꯈꯔꯁꯥ ꯇꯧꯈꯤꯕꯅꯤ꯫" ꯃꯇꯥꯡ ꯑꯁꯤꯗꯒꯤ ꯑꯃꯨꯛ ꯋꯥꯔꯤꯒꯤ ꯁꯤꯟ ꯑꯗꯨ ꯎꯠꯂꯛꯏ꯫ ꯃꯦꯍꯇꯥꯅ ꯕꯤꯌꯥꯔ ꯂꯧꯕꯒꯤ ꯄ꯭ꯔꯣꯐꯤꯠ 1% ꯑꯗꯨ ꯄꯤꯔꯛꯇꯨꯅ ꯚꯥꯁꯀꯔꯅ ꯁꯦꯟꯐꯝ ꯑꯗꯨ ꯄꯨꯗꯨꯅ ꯑꯟꯋꯥꯔꯒꯤ ꯃꯅꯥꯛꯇ ꯂꯥꯛꯂꯝꯃꯤ꯫ ꯃꯇꯥꯡ ꯑꯁꯤꯗ ꯑꯟꯋꯥꯔꯅ ꯚꯥꯁꯀꯔꯗ ꯐꯦꯛ ꯀꯝꯄꯦꯅꯤ ꯑꯃ ꯍꯥꯡꯗꯣꯛꯅꯅꯕ ꯑꯥꯏꯗꯤꯌꯥ ꯄꯤꯔꯛꯂꯝꯃꯤ꯫ ꯃꯔꯝ ꯑꯁꯤꯗꯒꯤ ꯚꯥꯁꯀꯔꯅ ꯁꯨꯃꯇꯤꯒꯤ ꯃꯃꯤꯡꯗ ꯐꯨꯗ ꯕꯤꯖꯤꯅꯦꯁꯀꯤ ꯀꯝꯄꯅꯤ ꯑꯃ ꯍꯥꯡꯂꯝꯃꯤ꯫ ꯃꯁꯤꯒ ꯃꯔꯤ ꯂꯩꯅꯅ ꯁꯦꯝꯖꯤꯟꯕ ꯑꯦꯀꯥꯎꯟꯠ ꯀꯌꯥꯁꯨ ꯍꯥꯡꯗꯣꯛꯂꯝꯃꯤ꯫ ꯃꯔꯝꯗꯤ ꯑꯇꯣꯞꯄ ꯂꯝꯗꯒꯤ ꯄꯣꯠ ꯆꯩ ꯊꯥꯗꯣꯛ ꯊꯥꯖꯤꯟ ꯇꯧꯅꯅꯕ ꯑꯦꯀꯥꯎꯟꯠꯅꯤ ꯍꯥꯏꯕ ꯌꯥꯅꯅꯕꯒꯤꯗꯃꯛꯇ꯫ ꯃꯇꯝ ꯑꯁꯤꯗ ꯚꯥꯁꯀꯔ ꯌꯨ ꯊꯛꯄꯒꯤ ꯍꯩꯅꯕꯤꯁꯨ ꯍꯧꯔꯛꯂꯝꯃꯤ꯫ ꯑꯁꯨꯝꯅ ꯅꯣꯡꯃ ꯅꯣꯡꯃꯒꯤ ꯚꯥꯁꯀꯔꯗ ꯑꯍꯣꯡꯕ ꯂꯥꯛꯈꯤ꯫ ꯄꯩꯁꯥ ꯄꯥꯏꯕꯒꯤ ꯃꯨꯛꯄ ꯑꯗꯨ ꯍꯧꯔꯛꯈꯤ꯫ ꯚꯥꯁꯀꯔꯒꯤ ꯑꯑꯣꯟꯕ ꯃꯇꯧ ꯑꯁꯤꯗ ꯁꯨꯃꯇꯤꯅ ꯌꯥꯅꯤꯡꯂꯝꯗꯦ꯫ ꯅꯣꯡꯃ ꯀꯇꯥꯔꯤ ꯕꯦꯡꯛꯀꯤ ꯃꯦꯅꯦꯖꯔ ꯑꯗꯨ ꯊꯕꯛ ꯑꯃꯒꯤ ꯚꯥꯁꯀꯔꯒꯤ ꯃꯅꯥꯛꯇ ꯂꯥꯛꯂꯝꯃꯤ꯫ ꯃꯈꯣꯏ ꯑꯅꯤꯅ ꯋꯥꯔꯤ ꯁꯥꯟꯅꯕꯗ ꯕꯤꯌꯥꯔꯒꯤ ꯃꯔꯝꯗꯁꯨ ꯋꯥꯔꯤ ꯁꯥꯔꯛꯈꯤ꯫ ꯃꯇꯥꯡ ꯑꯁꯤꯗ ꯚꯥꯁꯀꯔꯅ ꯍꯥꯏꯔꯛꯏ, "ꯍꯔꯁꯠ ꯃꯦꯍꯇꯥꯗꯒꯤ ꯕꯤꯌꯥꯔꯒꯤ ꯁꯦꯟꯐꯝ ꯀ꯭ꯔꯣꯔ 90 ꯄꯤꯔꯛꯀꯗꯕ ꯋꯥꯠꯂꯤ꯫ ꯃꯁꯤꯒꯤ ꯑꯇꯣꯞꯄꯗ ꯃꯈꯥ ꯇꯥꯕ ꯕꯤꯌꯥꯔ ꯂꯧꯅꯕꯁꯨ ꯍꯥꯏꯔꯛꯂꯤ, ꯁꯥꯔ꯫" ꯋꯥꯍꯩ ꯑꯁꯤ ꯇꯥꯕꯗ ꯀꯇꯥꯔꯤ ꯕꯦꯡꯛꯀꯤ ꯃꯦꯅꯦꯖꯔ ꯑꯗꯨ ꯌꯥꯝꯅ ꯉꯛꯂꯝꯃꯤ꯫ ꯑꯗꯨꯒ ꯍꯥꯏꯔꯛꯏ, "ꯀꯔꯤ ꯍꯥꯏꯕ? 90 ꯀ꯭ꯔꯣꯔꯒꯤ ꯕꯤꯌꯥꯔ ꯍꯥꯏꯕ? ꯑꯗꯨꯛ ꯌꯥꯝꯕ ꯁꯦꯟꯐꯝ ꯑꯗꯨꯒꯤ ꯕꯤꯌꯥꯔꯗꯤ ꯑꯩꯅ ꯄꯥꯁ ꯇꯧꯈꯤꯗ꯭ꯔꯤ꯫ ꯌꯥꯝꯂꯕꯗ ꯀ꯭ꯔꯣꯔ 1 ꯅꯠꯇ꯭ꯔꯒ 2ꯒꯤ ꯕꯤꯌꯥꯔ ꯉꯥꯛꯇꯅꯤ ꯑꯩꯅ ꯄꯥꯁ ꯇꯧꯈꯤꯕ꯫ ꯑꯗꯨꯒ ꯃꯁꯤꯗ ꯇꯧꯔꯤꯕ ꯁꯤꯒꯅꯦꯆꯔ ꯑꯁꯤꯁꯨ ꯑꯩꯒꯤ ꯅꯠꯇꯦ꯫ ꯍꯔꯁꯠ ꯃꯦꯍꯇꯥꯅ ꯑꯩꯒꯤ ꯁꯥꯁꯤꯟꯅꯕ ꯁꯤꯒꯅꯦꯆꯔ ꯇꯧꯔꯤꯕꯅꯤ꯫ ꯀꯔꯤꯒꯨꯝꯕ RBIꯅ ꯏꯟꯀ꯭ꯋꯥꯔꯤ ꯇꯧꯔꯛꯂꯕꯗꯤ ꯑꯩꯍꯥꯛꯇꯤ ꯁꯣꯏꯗꯅ ꯖꯦꯜꯗ ꯂꯩꯔꯒꯅꯤ꯫" ꯑꯁꯨꯝꯅ ꯍꯥꯏꯔꯝꯂꯒ ꯃꯦꯅꯦꯖꯔ ꯑꯗꯨ ꯋꯥꯈꯜ ꯈꯟꯕ ꯍꯦꯟꯖꯤꯟꯗꯨꯅ ꯃꯐꯝ ꯑꯁꯤꯃꯛꯇꯗ ꯍꯥꯔꯠ ꯑꯦꯇꯦꯛ ꯇꯧꯔꯛꯂꯝꯃꯤ ꯑꯃꯁꯨꯡ ꯃꯐꯝ ꯑꯗꯨꯗ ꯑꯗꯨꯃꯛ ꯁꯤꯈꯤ꯫ ꯃꯊꯪꯒꯤ ꯁꯤꯟꯗ ꯁꯨꯔꯖꯅ ꯚꯥꯁꯀꯔꯗ ꯂꯥꯛ ꯑꯅꯧꯕ ꯕꯤꯌꯥꯔꯒꯤ ꯃꯔꯝꯗ ꯍꯥꯏꯔꯝꯃꯤ꯫ ꯚꯥꯁꯀꯔ ꯌꯥꯝꯅ ꯁꯥꯎꯗꯨꯅ ꯍꯥꯟꯅꯒꯤ ꯕꯤꯌꯥꯔꯒꯤ ꯀ꯭ꯔꯣꯔ 90 ꯑꯗꯨ ꯁꯤꯡꯗꯣꯔꯛꯈꯣ, ꯑꯗꯨꯒ ꯑꯅꯧꯕ ꯕꯤꯌꯥꯔ ꯐꯪꯒꯅꯤ ꯍꯥꯏꯅ ꯍꯥꯏꯔꯝꯃꯤ꯫ ꯃꯊꯪꯒꯤ ꯁꯤꯟꯗ ꯑꯃꯨꯛ ꯁꯝꯕꯥ ꯑꯗꯨ ꯁ꯭ꯃꯒꯂꯤꯡꯒꯤ ꯀꯦꯁꯇ ꯄꯨꯂꯤꯁꯅ ꯐꯥꯗꯨꯅ ꯖꯦꯜꯗ ꯊꯝꯂꯝꯃꯤ꯫ ꯚꯥꯁꯀꯔꯅ ꯄꯨꯂꯤꯁꯇ ꯄꯩꯁꯥ ꯄꯤꯖꯗꯨꯅ ꯁꯝꯕꯥꯕꯨ ꯊꯥꯗꯣꯛꯍꯜꯂꯝꯃꯤ꯫ ꯚꯥꯁꯀꯔꯒꯤ ꯃꯁꯦꯟ ꯅꯨꯄꯥꯅ ꯚꯥꯁꯀꯔꯒꯤ ꯃꯅꯥꯛꯇ ꯂꯥꯛꯇꯨꯅ ꯏꯃꯥꯔꯖꯦꯟꯁꯤꯒꯤꯅꯤ ꯍꯥꯏꯗꯨꯅ ꯄꯩꯁꯥ ꯈꯔ ꯄꯤꯕꯤꯅꯕ ꯍꯥꯏꯔꯝꯃꯤ꯫ ꯇꯥꯟꯖꯥ ꯑꯁꯤꯗ ꯁꯨꯃꯇꯤꯒ ꯃꯃꯥꯒ ꯌꯥꯝꯅ ꯁꯥꯊꯤꯅ ꯈꯠꯅꯔꯛꯈꯤ꯫ ꯃꯔꯝꯗꯤ ꯐꯨꯗ ꯕꯤꯖꯤꯅꯦꯁꯀꯤ ꯑꯥꯏꯗꯤꯌꯥꯁꯤ ꯃꯃꯥꯒꯤꯅꯤ, ꯑꯗꯨꯒ ꯁꯨꯃꯇꯤꯅ ꯃꯁꯤꯗ ꯃꯥꯏ ꯄꯥꯛꯇꯨꯅ ꯄꯩꯁꯥ ꯄꯥꯏꯈ꯭ꯔꯤꯕ ꯑꯁꯤꯁꯨ ꯃꯃꯥꯒꯤ ꯃꯔꯝꯗꯒꯤꯅꯤ ꯍꯥꯏꯅ ꯍꯥꯏꯔꯛꯄ ꯑꯗꯨꯗ ꯁꯨꯃꯇꯤꯗꯤ ꯃꯩ ꯍꯧꯅ ꯁꯥꯎꯅꯤꯡꯂꯝꯃꯤ, ꯑꯗꯨꯒ ꯃꯥꯒꯤ ꯗꯨꯀꯥꯟ ꯑꯗꯨ ꯊꯨꯒꯥꯏꯔꯛꯈꯤ꯫ ꯊꯧꯗꯣꯛ ꯑꯁꯤꯗ ꯆꯍꯤ ꯀꯌꯥꯗꯒꯤ ꯋꯥ ꯑꯃꯠꯇ ꯉꯥꯡꯂꯛꯇ꯭ꯔꯕ ꯚꯥꯁꯀꯔꯒꯤ ꯃꯄꯥꯅ ꯊꯣꯛꯂꯛꯇꯨꯅ ꯚꯥꯁꯀꯔꯒꯤ ꯈꯨꯗꯥꯡ ꯄꯥꯏꯗꯨꯅ ꯄꯨꯁꯤꯟꯈ꯭ꯔꯒ ꯍꯪꯂꯛꯏ, "ꯅꯪ ꯁꯦꯡꯅ ꯈꯨꯝꯃꯨ, ꯅꯪꯅ ꯇꯧꯔꯤꯕ ꯊꯕꯛ ꯑꯁꯤ ꯀꯔꯤꯅꯣ? ꯐꯨꯗ ꯕꯤꯖꯤꯅꯦꯁ ꯑꯁꯤꯒꯤ ꯕꯤꯜ ꯑꯁꯤ ꯌꯦꯡꯕꯗ ꯑꯁꯦꯡꯕ ꯅꯠꯇꯦ ꯍꯥꯏꯕ ꯈꯪꯉꯤ꯫ ꯃꯁꯤꯃꯁꯨ ꯀꯥꯎꯒꯅꯨ, ꯑꯩꯁꯦ ꯅꯪꯒꯤ ꯅꯄꯥꯅꯤ, ꯑꯗꯨꯒ ꯆꯥꯔꯇꯔ ꯑꯦꯀꯥꯎꯟꯇꯦꯟꯠꯁꯨ ꯑꯣꯏꯔꯝꯂꯤꯕꯅꯤ꯫" ꯋꯥꯍꯩ ꯑꯁꯤ ꯇꯥꯔꯒ ꯚꯥꯁꯀꯔꯅ ꯋꯥꯔꯤꯁꯤꯡ ꯑꯗꯨ ꯄꯨꯝꯅꯃꯛ ꯃꯄꯥꯗ ꯇꯝꯂꯝꯃꯤ꯫ ꯋꯥꯔꯤ ꯄꯨꯝꯅꯃꯛ ꯈꯪꯂꯕ ꯃꯇꯨꯡꯗ ꯃꯄꯥꯅ ꯚꯥꯁꯀꯔꯕꯨ ꯑꯆꯨꯝꯕ ꯂꯝꯕꯤ ꯇꯥꯛꯄꯤꯔꯝꯃꯤ꯫ ꯚꯥꯁꯀꯔꯁꯨ ꯃꯄꯥꯒꯤ ꯋꯥ ꯇꯥꯕꯗꯒꯤ ꯄꯩꯁꯥꯒꯤ ꯇꯨꯡꯗ ꯉꯥꯎꯔꯝꯕ ꯑꯗꯨ ꯒ꯭ꯌꯥꯟ ꯇꯥꯔꯛꯇꯨꯅ ꯃꯁꯦꯟ ꯅꯨꯄꯥꯒꯤ ꯑꯃꯗꯤ ꯁꯝꯕꯥꯒꯤ ꯃꯇꯦꯡ ꯄꯥꯡꯕꯤꯔꯝꯃꯤ꯫ ꯑꯗꯨꯒ ꯃꯥꯅ ꯍꯥꯟꯅ ꯃꯤꯉꯣꯟꯗ ꯊꯃꯣꯏ ꯁꯣꯛꯍꯟꯈꯤꯕꯁꯤꯡ ꯑꯗꯨꯁꯨ ꯂꯥꯜꯂꯦ ꯍꯥꯏꯅ ꯍꯥꯏꯖꯔꯝꯃꯤ꯫ ꯃꯁꯤꯒꯤ ꯃꯇꯨꯡꯗ ꯅꯣꯡꯃ ꯖꯦꯅꯦꯔꯦꯜ ꯃꯦꯅꯦꯖꯔꯅ ꯚꯥꯁꯀꯔꯕꯨ ꯀꯧꯗꯨꯅ ꯍꯪꯂꯛꯏ, "ꯅꯍꯥꯛꯅ ꯀꯔꯤ ꯃꯔꯝꯒꯤꯅꯣ ꯍꯔꯁꯠ ꯃꯦꯍꯇꯥꯒꯤ BR approve ꯇꯧꯗ꯭ꯔꯤꯕꯗꯣ?" ꯚꯥꯁꯀꯔꯅ ꯈꯨꯝꯂꯛꯏ, "ꯁꯥꯔ, ꯃꯈꯣꯏꯗꯒꯤ 90 ꯀ꯭ꯔꯣꯔ ꯁꯤꯡꯗꯣꯔꯛꯀꯗꯕ ꯗ꯭ꯌꯨ ꯂꯩꯔꯤ꯫ ꯑꯗꯨꯅ ꯑꯩꯅ ꯀꯔꯝꯅ ꯃꯈꯥ ꯇꯥꯕ BR approve ꯇꯧꯒꯗꯧꯔꯤꯕꯅꯣ, ꯁꯥꯔ?" ꯖꯦꯅꯦꯔꯦꯜ ꯃꯦꯅꯦꯖꯔ ꯑꯗꯨꯅ ꯄꯨꯝꯅꯃꯛ ꯑꯣꯏꯗꯨꯅꯁꯨ BR ꯑꯗꯨ ꯑꯦꯄ꯭ꯔꯨꯞ ꯇꯧꯈꯤꯅꯕ ꯍꯥꯏꯕꯗ ꯚꯥꯁꯀꯔꯅ ꯀꯣꯟꯅ ꯃꯉꯣꯟꯗ ꯑꯋꯥꯕ ꯇꯥꯒꯅꯤ ꯈꯟꯗꯨꯅ ꯕꯦꯡꯛ ꯑꯗꯨꯗꯒꯤ ꯔꯤꯖꯥꯏꯟ ꯇꯧꯔꯛꯈꯤ꯫ ꯑꯁꯨꯝꯅ ꯚꯥꯁꯀꯔꯅ ꯔꯤꯖꯥꯏꯟ ꯇꯧꯈꯤꯕ ꯍꯦꯛ ꯅꯣꯡꯉꯥꯟꯕꯒ CBI officer ꯂꯛꯁꯃꯟꯅ ꯃꯥꯒꯤ ꯇꯤꯝ ꯑꯗꯨꯒ ꯂꯣꯏꯅꯗꯨꯅ ꯂꯥꯛꯂꯒ ꯚꯥꯁꯀꯔꯕꯨ ꯏꯟꯚꯦꯁꯇꯤꯒꯦꯁꯟ ꯇꯧꯗꯨꯅ ꯄꯨꯔꯛꯈꯤꯕꯅꯤ꯫ ꯋꯥꯔꯤꯒꯤ ꯁꯤꯟ ꯂꯣꯏꯗꯨꯅ ꯂꯛꯁꯃꯟꯅ ꯚꯥꯁꯀꯔꯗ ꯍꯥꯏꯔꯛꯏ, "ꯅꯪꯅ ꯕ꯭ꯂꯦꯛ ꯃꯅꯤꯁꯤꯡ ꯑꯁꯤ ꯋꯥꯏꯠ ꯑꯣꯟꯊꯣꯛꯇꯨꯅ ꯅꯪꯒꯤ ꯑꯦꯀꯥꯎꯟꯠꯇ ꯌꯥꯎꯔꯤꯕ ꯑꯁꯤ ꯃꯤꯀꯨꯞ ꯑꯃꯗ ꯑꯩꯅ ꯃꯥꯡꯍꯟꯈꯤꯕ ꯉꯝꯃꯤ꯫ ꯑꯩꯅ ꯏꯟꯀꯝ ꯇꯦꯛꯁ ꯑꯣꯐꯤꯁꯔꯗ ꯍꯥꯏꯗꯣꯛꯂꯕꯗꯤ ꯅꯪ ꯁꯣꯏꯗꯅ ꯖꯦꯜꯗꯁꯨ ꯂꯩꯒꯅꯤ꯫ ꯑꯗꯨꯅ ꯀ꯭ꯔꯣꯔ 100 ꯑꯗꯨ ꯍꯔꯁꯠ ꯃꯦꯍꯇꯥꯗ ꯌꯥꯝꯅ ꯐꯖꯅ ꯄꯤꯊꯣꯛꯈꯣ꯫" ꯋꯥꯍꯩ ꯑꯁꯤꯗꯒꯤ ꯑꯩꯈꯣꯏꯅ ꯈꯪꯏ ꯃꯗꯨꯗꯤ ꯂꯛꯁꯃꯟ, ꯖꯦꯅꯦꯔꯦꯜ ꯃꯦꯅꯦꯖꯔ ꯑꯃꯁꯨꯡ ꯍꯔꯁꯠ ꯃꯦꯍꯇꯥ ꯑꯁꯤ ꯑꯔꯣꯟꯕꯗ ꯃꯔꯤ ꯂꯩꯅꯕ ꯑꯣꯏꯔꯝꯃꯤ꯫ ꯑꯁꯨꯝꯅ ꯚꯥꯁꯀꯔꯒꯤ ꯀ꯭ꯔꯣꯔ 100 ꯑꯗꯨ ꯍꯔꯁꯠꯇ ꯄꯤꯈ꯭ꯔꯕꯗꯤ ꯍꯔꯁꯠꯇ ꯇꯣꯜꯂꯤꯕ ꯕꯦꯡꯛꯀꯤ ꯁꯦꯟꯐꯝꯁꯤꯡ ꯑꯗꯨ ꯁꯤꯡꯗꯣꯛꯈ꯭ꯔꯅꯤ, ꯑꯗꯨꯒ ꯚꯥꯁꯀꯔꯁꯨ ꯖꯦꯜꯗ ꯆꯪꯂꯔꯣꯏ ꯍꯥꯏꯅ ꯚꯥꯁꯀꯔꯗ ꯍꯥꯏꯔꯝꯃꯤ꯫ ꯄꯨꯝꯅꯃꯛ ꯑꯁꯤꯗ ꯖꯦꯅꯦꯔꯦꯜ ꯃꯦꯅꯦꯖꯔꯁꯨ ꯌꯥꯎꯔꯝꯕꯅ ꯚꯥꯁꯀꯔꯅ ꯎꯄꯥꯏ ꯂꯩꯇꯅ ꯃꯥꯒꯤ ꯑꯦꯀꯥꯎꯟꯠꯇꯒꯤ ꯀ꯭ꯔꯣꯔ 100 ꯑꯗꯨ ꯇ꯭ꯔꯥꯟꯁꯐꯔ ꯇꯧꯊꯣꯛꯂꯝꯃꯤ, ꯑꯗꯨꯒ ꯍꯜꯂꯛꯈꯤ꯫ ꯃꯊꯪꯒꯤ ꯅꯨꯃꯤꯠꯇ ꯃꯌꯥꯝ ꯑꯗꯨ ꯑꯉꯛꯄ ꯊꯧꯗꯣꯛ ꯑꯃ ꯈꯪꯂꯛꯈꯤ, ꯃꯗꯨꯗꯤ ꯚꯥꯁꯀꯔꯅ ꯅꯨꯃꯤꯠ 10ꯅꯤꯒꯤ ꯃꯃꯥꯡꯗ ꯕꯦꯡꯛꯇ ꯊꯝꯕ ꯄꯩꯁꯥꯁꯤꯡ ꯄꯨꯝꯅꯃꯛ ꯂꯧꯊꯣꯛꯇꯨꯅ ꯄꯨꯈꯤꯔꯝꯃꯤ ꯍꯥꯏꯕ꯫ ꯚꯥꯁꯀꯔꯅ ꯇ꯭ꯔꯥꯟꯁꯐꯔ ꯇꯧꯕ ꯑꯗꯨ ꯖꯦꯅꯦꯔꯦꯜ ꯃꯦꯅꯦꯖꯔꯁꯨ ꯄꯥꯈꯠꯄ ꯑꯃꯒ ꯂꯣꯏꯅꯅ ꯀꯨꯞꯅ ꯌꯦꯡꯍꯧꯈꯤꯗꯦ꯫ ꯃꯔꯝ ꯑꯁꯤꯅ ꯚꯥꯁꯀꯔꯅ ꯆꯂꯥꯛ ꯁꯥꯟꯅꯈꯤꯕꯅꯤ꯫ ꯃꯊꯪꯒꯤ ꯁꯤꯟꯗ ꯚꯥꯁꯀꯔꯅ ꯃꯥꯒꯤ ꯐꯦꯃꯤꯂꯤꯒ ꯄꯨꯟꯅ ꯐ꯭ꯂꯥꯏꯠ ꯇꯣꯡꯗꯨꯅ ꯑꯃꯦꯔꯤꯀꯥꯗ ꯆꯠꯂꯝꯃꯤ꯫ ꯃꯇꯥꯡ ꯑꯁꯤꯗ ꯚꯥꯁꯀꯔꯅ ꯃꯄꯥꯗ ꯋꯥꯔꯤ ꯄꯨꯝꯅꯃꯛ ꯂꯤꯈꯤꯕ ꯑꯗꯨꯗ ꯃꯄꯥꯅ ꯍꯥꯏꯔꯛꯄ ꯑꯗꯨ ꯎꯠꯂꯛꯏ꯫ ꯃꯄꯥꯅ ꯚꯥꯁꯀꯔꯗ ꯍꯥꯏ, "ꯅꯪꯒꯤ ꯑꯦꯀꯥꯎꯟꯇ ꯌꯥꯎꯔꯤꯕ ꯄꯩꯁꯥꯁꯤꯡ ꯑꯗꯨꯒꯤ ꯃꯔꯝꯗ CBI ꯑꯃꯁꯨꯡ RBIꯒꯤ ꯑꯣꯐꯤꯁꯔꯁꯤꯡ ꯑꯃꯗꯤ ꯏꯟꯀꯝ ꯇꯦꯛꯁꯀꯤ ꯑꯣꯐꯤꯁꯔꯁꯤꯡꯅ ꯁꯣꯏꯗꯅ ꯊꯤꯒꯠꯂꯛꯂꯒꯅꯤ꯫ ꯃꯗꯨꯗ ꯆꯦꯟꯐꯝ ꯑꯃꯠꯇ ꯂꯩꯔꯣꯏ꯫ ꯑꯗꯨꯅ ꯅꯪꯒꯤ ꯄꯩꯁꯥꯁꯤꯡ ꯑꯗꯨ ꯂꯣꯏꯅ ꯂꯧꯊꯣꯛꯂꯣ, ꯑꯗꯨꯒ ꯑꯃꯦꯔꯤꯀꯥꯗ ꯌꯨꯝ ꯑꯃ ꯂꯧꯗꯨꯅ ꯂꯩꯔꯨꯔꯁꯤ꯫" ꯑꯁꯨꯝꯅ ꯍꯥꯟꯅ ꯄ꯭ꯂꯥꯟ ꯇꯧꯗꯨꯅ ꯚꯥꯁꯀꯔꯅ ꯌꯥꯝꯂꯕ ꯁꯦꯟꯐꯝ ꯑꯗꯨ ꯄꯨꯗꯨꯅ ꯑꯃꯦꯔꯤꯀꯥꯗ ꯂꯥꯛꯈꯤ ꯑꯃꯁꯨꯡ ꯖꯦꯅꯔꯦꯜ ꯃꯦꯅꯦꯖꯔ ꯑꯃꯗꯤ ꯍꯔꯁꯠ ꯃꯦꯍꯇꯥ ꯑꯗꯨꯒ ꯂꯛꯁꯃꯟꯒꯤ ꯃꯔꯝꯗ ꯄꯥꯎ ꯄꯨꯝꯅꯃꯛ ꯇꯝꯊꯣꯛꯇꯨꯅ ꯐꯥꯍꯟꯈꯤ꯫ ꯑꯁꯨꯝꯅ ꯃꯈꯣꯏ ꯑꯍꯨꯝꯗ ꯃꯔꯥꯜ ꯄꯨꯝꯅꯃꯛ ꯁꯤꯖꯤꯟꯗꯨꯅ ꯚꯥꯁꯀꯔꯅ ꯑꯃꯦꯔꯤꯀꯥꯗ ꯌꯥꯝꯅ ꯅꯨꯡꯉꯥꯏꯅ ꯂꯩꯈꯤ꯫ ꯑꯗꯨꯒ ꯃꯇꯥꯡ ꯑꯁꯤꯗ ꯐꯤꯂꯝ ꯑꯁꯤꯒꯤ ꯑꯔꯣꯏꯕ ꯁꯔꯨꯛ ꯑꯣꯏꯈꯤ꯫ ꯃꯌꯥꯝꯅ ꯐꯤꯂꯝ ꯑꯁꯤꯕꯨ ꯄꯥꯝꯕꯤꯔꯕꯗꯤ ꯂꯥꯏꯛ ꯇꯧꯕꯤꯔꯝꯃꯨ ꯑꯃꯁꯨꯡ ꯚꯤꯗꯤꯑꯣ ꯑꯁꯤꯕꯨ ꯑꯗꯣꯝ ꯑꯗꯣꯝꯒꯤ ꯋꯥꯆꯞ, ꯏꯟꯁꯇꯥꯒ꯭ꯔꯥꯝꯗꯁꯨ ꯁꯤꯌꯥꯔ ꯇꯧꯕꯤꯔꯝꯃꯨ꯫ ꯑꯗꯣꯝꯒꯤ ꯇꯧꯕꯤꯃꯜ ꯀꯥꯎꯖꯔꯣꯏ꯫ ꯃꯊꯪꯒꯤ ꯅꯨꯡꯉꯥꯏꯔꯕ ꯐꯤꯂꯝ ꯑꯃꯗ ꯑꯃꯨꯛ ꯊꯦꯡꯅꯃꯤꯟꯅꯁꯤ꯫ ꯉꯁꯤꯒꯤ ꯑꯣꯏꯅꯗꯤ ꯃꯇꯥꯡ ꯑꯁꯤꯗ ꯇꯦꯟꯁꯤꯟꯖꯔꯤ꯫ ꯇꯥꯕꯤꯔꯤꯕ ꯑꯃꯗꯤ ꯃꯤꯠꯌꯦꯡ ꯇꯥꯕꯤꯔꯤꯕꯁꯤꯡꯕꯨ ꯑꯍꯥꯟꯕꯃꯛꯇꯗ ꯏꯀꯥꯏ ꯈꯨꯝꯅꯖꯕꯒ ꯂꯣꯏꯅꯅ ꯇꯔꯥꯝꯅ ꯑꯣꯛꯆꯔꯤ꯫ ꯉꯁꯤ ꯑꯃꯨꯛ ꯄꯨꯝꯅꯃꯛꯀꯤꯗꯃꯛꯇ ꯄꯨꯖꯔꯛꯂꯤꯕ ꯌꯥꯝꯅ ꯅꯨꯡꯉꯥꯏꯔꯒꯗꯕ ꯐꯤꯂꯝ ꯑꯁꯤ ꯂꯛꯀꯤ ꯚꯥꯁꯀꯔ ꯍꯥꯏꯔꯤꯕ ꯐꯤꯂꯝ ꯑꯗꯨꯅꯤ꯫ ꯂꯛꯀꯤ ꯚꯥꯁꯀꯔ ꯍꯥꯏꯔꯤꯕ ꯐꯤꯂꯝ ꯑꯁꯤ 2024ꯒꯤ ꯑꯣꯛꯇꯣꯕꯔ 31st release ꯇꯧꯈꯤꯕ ꯌꯥꯝꯅ ꯅꯧꯔꯤꯕ ꯐꯤꯂꯝ ꯑꯃꯅꯤ꯫ ꯐꯤꯂꯝ ꯑꯁꯤ ꯀ꯭ꯔꯥꯏꯝ ꯑꯃꯁꯨꯡ ꯗ꯭ꯔꯃꯥꯗ ꯌꯨꯝꯐꯝ ꯑꯣꯏꯔꯤ꯫ ꯐꯤꯂꯝ ꯑꯁꯤꯒꯤ ꯃꯔꯨꯑꯣꯏꯕ ꯔꯣꯜ ꯂꯧꯔꯤꯕꯁꯤꯡ ꯑꯗꯨꯗꯤ ꯗꯨꯜꯀꯔ ꯁꯜꯃꯥꯟ ꯑꯃꯁꯨꯡ ꯃꯤꯅꯥꯛꯁꯤ ꯆꯧꯙꯔꯤ ꯑꯁꯤꯅꯤ꯫ ꯐꯤꯂꯝ ꯑꯁꯤꯒꯤ ꯔꯦꯇꯤꯡꯁꯤꯡꯗꯤ IMDbꯗ 10ꯒꯤ ꯃꯅꯨꯡꯗ 8.4 ꯐꯪꯂꯤ, ꯑꯗꯨꯒ ꯒꯦꯖꯦꯠꯁ 360ꯅ ꯁ꯭ꯇꯥꯔ 5ꯒꯤ ꯃꯅꯨꯡꯗ 3.7 ꯁ꯭ꯇꯥꯔ ꯄꯤꯔꯤ꯫ ꯐꯤꯂꯝ ꯑꯁꯤ ꯌꯥꯝꯅ ꯅꯧꯔꯤꯕꯇ ꯅꯠꯇꯅ ꯃꯌꯥꯝꯅꯁꯨ ꯌꯥꯝꯅ ꯄꯥꯝꯅꯔꯤꯕ ꯐꯤꯂꯝ ꯑꯃꯅꯤ꯫ ꯑꯁꯤꯒꯨꯝꯂꯕ ꯅꯨꯡꯉꯥꯏ ꯅꯨꯡꯉꯥꯏꯔꯕ ꯐꯤꯂꯝꯁꯤꯡ ꯑꯁꯤꯕꯨ ꯌꯦꯡꯕꯤꯅꯕ ꯆꯦꯅꯦꯜ ꯑꯁꯤ ꯁꯕꯁꯀ꯭ꯔꯥꯏꯕ ꯇꯧꯕꯤꯗꯨꯅ ꯁꯤꯌꯥꯔ, ꯀꯃꯦꯟꯠ ꯇꯧꯕꯤꯔꯛꯎ꯫ ꯑꯩꯈꯣꯏꯕꯨ ꯁꯄꯣꯔꯠ ꯇꯧꯕꯤꯌꯨ ꯍꯥꯏꯖꯔꯤ꯫ ꯑꯗꯨꯗꯤ ꯃꯌꯥꯝ, ꯌꯥꯝꯅ ꯀꯣꯏꯊꯣꯛꯇꯅ ꯐꯤꯂꯝꯒꯤ ꯋꯥꯔꯤꯗ ꯑꯃꯨꯛ ꯄꯨꯛꯅꯤꯡ ꯆꯤꯡꯁꯤꯟꯖꯔꯤ꯫ ꯐꯤꯂꯝ ꯑꯁꯤ ꯍꯧꯔꯛꯄꯗ 1992ꯒꯤ ꯃꯇꯝꯅꯤ꯫ ꯃꯨꯝꯕꯥꯏꯒꯤ ꯃꯐꯝ ꯑꯃ ꯎꯠꯂꯛꯏ꯫ ꯁꯤꯟ ꯑꯁꯤꯗ ꯚꯥꯁꯀꯔ ꯀꯧꯕ ꯃꯤꯑꯣꯏ ꯑꯃ ꯃꯣꯔꯅꯤꯡ ꯋꯥꯛ ꯇꯧꯔꯨꯔꯒ ꯃꯌꯨꯝ ꯇꯝꯅ ꯂꯥꯛꯏ꯫ ꯃꯇꯝ ꯑꯁꯤꯗ CBI officer Lakshman ꯑꯃꯁꯨꯡ ꯃꯈꯣꯏꯒꯤ ꯇꯤꯝꯅ ꯚꯥꯁꯀꯔꯒꯤ ꯃꯌꯨꯝꯗ ꯔꯦꯗ ꯆꯠꯊꯔꯝꯃꯤ, ꯑꯗꯨꯒ ꯚꯥꯁꯀꯔꯕꯨ ꯐꯥꯗꯨꯅ ꯄꯨꯈꯤ꯫ ꯑꯣꯐꯤꯁꯔ ꯂꯛꯁꯃꯟꯅ ꯚꯥꯁꯀꯔ ꯑꯗꯨ ꯕꯦꯡꯛ ꯑꯃꯗ ꯄꯨꯗꯨꯅ ꯂꯥꯛꯏ꯫ ꯕꯦꯡ ꯑꯁꯤ ꯚꯥꯁꯀꯔꯅ ꯊꯕꯛ ꯇꯧꯔꯝꯕ ꯕꯦꯡ ꯑꯃꯅꯤ꯫ ꯕꯦꯡ ꯑꯁꯤ ꯃꯒꯙ ꯕꯦꯡꯅꯤ꯫ ꯂꯛꯁꯃꯟꯅ ꯚꯥꯁꯀꯔꯗ ꯍꯥꯏꯔꯛꯏ, "ꯅꯈꯣꯏꯒꯤ ꯕꯦꯡ ꯑꯁꯤꯗ ꯌꯥꯝꯅ ꯆꯥꯎꯕ ꯁꯦꯟꯐꯝꯒꯤ ꯆꯦꯟꯅꯕ ꯂꯩ꯫ ꯑꯗꯨꯅ ꯑꯩꯈꯣꯏ ꯃꯗꯨꯒꯤ ꯃꯔꯝꯗ ꯊꯤꯖꯤꯟꯕ ꯂꯥꯛꯄꯅꯤ꯫" ꯇꯥꯟꯖꯥ ꯑꯁꯤꯗ ꯚꯥꯁꯀꯔꯒꯤ ꯅꯨꯄꯤ ꯁꯨꯃꯇꯤꯅ ꯚꯥꯁꯀꯔꯗ ꯀꯣꯜ ꯇꯧꯔꯛꯇꯨꯅ ꯃꯌꯨꯝꯗ CBI ꯂꯥꯛꯂꯒ ꯌꯨꯝꯗ ꯊꯤꯕ ꯍꯨꯝꯕ ꯇꯧꯔꯤ, ꯅꯍꯥꯛ ꯀꯗꯥꯏꯗ ꯂꯩꯕꯅꯣ ꯍꯥꯏꯅ ꯍꯪꯂꯛꯈꯤ꯫ ꯚꯥꯁꯀꯔꯅ ꯁꯨꯃꯇꯤꯗ ꯍꯥꯏꯈꯤ, "ꯅꯍꯥꯛ ꯀꯔꯤꯁꯨ ꯈꯟꯒꯅꯨ, ꯃꯈꯣꯏꯁꯤꯡ ꯑꯗꯨ ꯃꯈꯣꯏꯒꯤ ꯊꯕꯛ ꯃꯄꯨꯡ ꯐꯥꯅ ꯇꯧꯍꯜꯂꯨ꯫" ꯑꯁꯨꯝꯅ ꯍꯥꯏꯗꯨꯅ ꯐꯣꯟ ꯑꯗꯨ ꯊꯝꯈꯤ꯫ ꯕꯦꯡ ꯑꯁꯤꯗ CBI ꯑꯣꯐꯤꯁꯔꯁꯤꯡ ꯑꯗꯨꯅ ꯕꯦꯡꯀꯤ ꯐꯥꯏꯜꯁꯤꯡ ꯑꯗꯨ ꯂꯣꯏꯅ ꯆꯥꯏꯊꯣꯛꯇꯨꯅ ꯌꯦꯡꯉꯤ꯫ ꯃꯇꯝ ꯑꯁꯤꯗ ꯚꯥꯁꯀꯔꯅ ꯃꯥꯒꯤ ꯍꯧꯈ꯭ꯔꯕ ꯋꯥꯔꯤ ꯑꯗꯨ ꯂꯤꯔꯛꯏ꯫ ꯚꯥꯁꯀꯔ ꯑꯁꯤ ꯃꯒꯙ ꯕꯦꯡ ꯑꯁꯤꯗ ꯑꯄꯤꯛꯄ ꯊꯕꯛ ꯑꯃ ꯄꯨꯔꯝꯃꯤ꯫ ꯃꯇꯝ ꯑꯁꯤꯗ ꯚꯥꯁꯀꯔꯒꯤ ꯁꯦꯂꯔꯤ ꯂꯨꯄꯥ 6,000ꯅꯤ꯫ ꯚꯥꯁꯀꯔꯗ ꯃꯤꯒꯤ ꯄꯩꯁꯥ ꯂꯨꯄꯥ 36,000ꯁꯨ ꯇꯣꯟꯗꯨꯅ ꯂꯩꯔꯝꯃꯤ꯫ ꯚꯥꯁꯀꯔ ꯑꯁꯤ ꯃꯍꯥꯛꯀꯤ ꯁ꯭ꯀꯨꯇꯔꯗ ꯅꯨꯃꯤꯠ ꯈꯨꯗꯤꯡꯒꯤ ꯃꯇꯝ ꯆꯥꯅ ꯕꯦꯡꯇ ꯆꯠꯇꯨꯅ ꯁꯦꯅꯤꯌꯔꯁꯤꯡꯅ ꯄꯤꯕ ꯊꯕꯛꯁꯤꯡ ꯑꯗꯨ ꯆꯨꯝꯅ ꯆꯨꯝꯅ ꯇꯧꯏ꯫ ꯚꯥꯁꯀꯔꯅ ꯈꯟꯖꯩ ꯃꯗꯨꯗꯤ ꯊꯃꯣꯏ ꯁꯦꯡꯅ ꯊꯕꯛ ꯑꯁꯤ ꯇꯧꯔꯕꯗꯤ ꯅꯣꯡꯃꯗꯤ ꯁꯣꯏꯗꯅ ꯄ꯭ꯔꯣꯃꯣꯁꯟ ꯐꯪꯒꯅꯤ ꯍꯥꯏꯅ꯫ ꯃꯇꯝ ꯑꯁꯤꯗ ꯀꯝꯄ꯭ꯌꯨꯇꯔ ꯌꯥꯝꯅ ꯁꯤꯖꯤꯟꯅꯔꯝꯗꯦ꯫ ꯃꯔꯝ ꯑꯁꯤꯅ ꯁ꯭ꯇꯦꯠꯃꯦꯟꯠꯁꯤꯡ ꯑꯃꯁꯨꯡ ꯑꯦꯄ꯭ꯂꯥꯏꯟꯁꯁꯤꯡ ꯃꯦꯅꯨꯑꯦꯂꯤ ꯑꯣꯏꯅ ꯁꯤꯖꯤꯟꯅꯔꯝꯃꯤ꯫ ꯑꯗꯨꯒ ꯊꯥ 3 ꯅꯠꯇ꯭ꯔꯒ ꯊꯥ 6 ꯂꯩꯔꯒ ꯗꯇꯥꯁꯤꯡ ꯑꯗꯨ ꯀꯝꯄ꯭ꯌꯨꯇꯔꯗ ꯍꯥꯞꯆꯤꯜꯂꯝꯃꯤ꯫ ꯕꯦꯡ ꯑꯁꯤꯒꯤ ꯒꯦꯔꯦꯖꯇ ꯃꯥꯔꯨꯇꯤ 800 ꯑꯃ ꯈꯥꯝꯗꯨꯅ ꯂꯩ꯫ ꯍꯥꯏꯔꯤꯕ ꯒꯥꯔꯤ ꯑꯁꯤ ꯃꯤꯑꯣꯏ ꯑꯃꯅ ꯕꯦꯡꯀꯤ ꯂꯣꯟ ꯊꯤꯕ ꯉꯝꯗꯕꯗꯒꯤ ꯐꯥꯒꯠꯂꯛꯈꯤꯕ ꯒꯥꯔꯤꯅꯤ꯫ ꯚꯥꯁꯀꯔꯅ ꯅꯨꯃꯤꯠ ꯈꯨꯗꯤꯡꯒꯤ ꯒꯥꯔꯤ ꯑꯗꯨ ꯌꯦꯡꯗꯨꯅ ꯃꯄꯨꯛꯅꯤꯡꯗ ꯈꯟꯖꯩ, "ꯅꯣꯡꯃꯗꯤ ꯑꯩꯒꯤꯁꯨ ꯑꯁꯤꯒꯨꯝꯕ ꯒꯥꯔꯤ ꯑꯁꯤ ꯂꯩꯒꯅꯤꯀꯣ" ꯍꯥꯏꯅ꯫ ꯕꯦꯡ ꯑꯁꯤꯗ ꯚꯥꯁꯀꯔꯒꯤ ꯂꯨꯅ ꯇꯤꯟꯅꯕ ꯃꯃꯥꯟꯅꯕ ꯑꯃꯁꯨ ꯂꯩ꯫ ꯃꯈꯣꯏ ꯑꯅꯤ ꯀ꯭ꯂꯥꯁꯃꯦꯠ ꯑꯣꯏꯔꯛꯈꯤ꯫ ꯑꯗꯨꯕꯨ ꯚꯥꯁꯀꯔꯗꯤ ꯂꯥꯏꯔꯤꯛ ꯍꯩꯕꯅ ꯕꯦꯡ ꯑꯁꯤꯗ ꯑꯦꯝꯄ꯭ꯂꯣꯌꯤ ꯑꯣꯏꯈꯤꯕꯅꯤ꯫ ꯑꯗꯨꯒ ꯃꯃꯥꯟꯅꯕ ꯁꯝꯕꯥ ꯑꯁꯤꯅ ꯕꯦꯡ ꯑꯁꯤꯗ ꯀ꯭ꯂꯥꯔꯛ ꯑꯣꯏꯅ ꯊꯕꯛ ꯇꯧꯔꯝꯃꯤ꯫ ꯚꯥꯁꯀꯔꯅ ꯁꯥꯏꯗ ꯏꯟꯀꯝ ꯑꯣꯏꯅ ꯕꯦꯡꯇ ꯂꯥꯛꯄ ꯀꯁꯇꯃꯔꯁꯤꯡꯒꯤ ꯐꯣꯔꯝꯁꯤꯡ ꯑꯗꯨ ꯃꯦꯟꯁꯤꯟꯕꯤꯗꯨꯅ ꯃꯇꯦꯡꯁꯨ ꯄꯥꯡꯕꯤꯔꯝꯃꯤ꯫ ꯅꯣꯡꯃ ꯚꯥꯁꯀꯔꯒꯤ ꯃꯅꯥꯛꯇ ꯑꯦꯟꯊꯣꯅꯤ ꯀꯧꯕ ꯃꯤꯑꯣꯏ ꯑꯃ ꯂꯥꯛꯇꯨꯅ ꯂꯨꯄꯥ ꯂꯥꯈ 2ꯒꯤ ꯂꯣꯟ ꯂꯧꯒꯦ ꯍꯥꯏꯔꯝꯃꯤ꯫ ꯃꯗꯨꯗ ꯚꯥꯁꯀꯔꯅ ꯁꯦꯀ꯭ꯌꯨꯔꯤꯇꯤꯒꯤ ꯑꯣꯏꯅ ꯕꯦꯡꯇ ꯀꯔꯤ ꯊꯝꯒꯅꯤ ꯍꯥꯏꯅ ꯍꯪꯕꯗ, ꯑꯦꯟꯊꯣꯅꯤꯅ ꯕꯦꯡꯇ ꯊꯝꯅꯅꯕ ꯀꯔꯤ ꯑꯃꯠꯇ ꯂꯩꯇꯦ ꯍꯥꯏꯅ ꯈꯨꯝꯂꯛꯏ꯫ ꯃꯗꯨꯗ ꯚꯥꯁꯀꯔꯅ ꯁꯦꯀ꯭ꯌꯨꯔꯤꯇꯤ ꯑꯣꯏꯅꯅꯕ ꯀꯔꯤ ꯑꯃꯠꯇ ꯊꯝꯗ꯭ꯔꯕꯗꯤ ꯂꯣꯟ ꯄꯤꯕ ꯌꯥꯔꯣꯏ ꯍꯥꯏꯅ ꯍꯥꯏ꯫ ꯃꯊꯪꯒꯤ ꯁꯤꯟꯗ ꯚꯥꯁꯀꯔꯒꯤ ꯂꯩꯀꯥꯏ ꯑꯗꯨꯒꯤ ꯃꯤꯑꯣꯏ ꯀꯌꯥꯒꯤ ꯄꯩꯁꯥ ꯚꯥꯁꯀꯔꯗ ꯇꯣꯟꯕꯅ ꯚꯥꯁꯀꯔꯅ ꯃꯤꯁꯤꯡ ꯑꯗꯨ ꯎꯗꯅꯕ ꯍꯣꯠꯅꯗꯨꯅ ꯌꯥꯝꯅ ꯋꯥꯅ ꯂꯩ꯫ ꯚꯥꯁꯀꯔꯒꯤ ꯃꯄꯥ ꯑꯗꯨ ꯃꯇꯝ ꯑꯃꯗ ꯆꯥꯔꯇꯔ ꯑꯦꯀꯥꯎꯟꯇꯦꯟ ꯑꯣꯏꯔꯝꯃꯤ꯫ ꯑꯗꯨꯕꯨ ꯃꯃꯥꯟꯅꯕꯁꯤꯡꯅ ꯄꯩꯁꯥꯒꯤ ꯃꯔꯝꯗ ꯊꯣꯀꯥ ꯊꯣꯀꯤ ꯇꯧꯔꯝꯕꯒꯤ ꯗꯤꯄ꯭ꯔꯦꯁꯟ ꯑꯣꯏꯗꯨꯅ ꯀꯅꯥ ꯑꯃꯠꯇꯒ ꯋꯥ ꯁꯝꯅꯗꯅ ꯆꯥꯏ ꯊꯛꯇꯨꯅ ꯆꯧꯀ꯭ꯔꯤ ꯑꯃꯗ ꯈꯕꯔ ꯌꯦꯡꯗꯨꯅꯇ ꯑꯌꯥꯝꯕ ꯃꯇꯝꯗ ꯂꯩ꯫ ꯑꯗꯨꯒ ꯚꯥꯁꯀꯔꯒꯤ ꯃꯃꯥꯗꯤ ꯚꯥꯁꯀꯔꯅ ꯑꯉꯥꯡ ꯑꯣꯏꯔꯤꯉꯩ ꯄꯤꯛꯂꯤꯉꯩ ꯃꯇꯝꯗ ꯇꯥꯏꯕꯪꯄꯥꯜ ꯊꯥꯗꯣꯛꯈ꯭ꯔꯦ꯫ ꯃꯔꯝ ꯑꯁꯤꯅ ꯚꯥꯁꯀꯔꯅ ꯃꯅꯥꯎꯁꯤꯡꯒꯤ ꯑꯃꯗꯤ ꯌꯨꯝ ꯑꯗꯨꯒꯤ ꯑꯋꯥꯠ ꯑꯄꯥ ꯌꯦꯡꯗꯨꯅ ꯂꯥꯛꯈꯤ꯫ ꯑꯩꯈꯣꯏꯅ ꯋꯥꯔꯤ ꯑꯁꯤꯗꯒꯤ ꯈꯪꯏ ꯃꯗꯨꯗꯤ ꯁꯨꯃꯇꯤ ꯃꯃꯥ ꯃꯄꯥꯒꯤ ꯑꯌꯥꯕ ꯌꯥꯎꯗꯅ ꯚꯥꯁꯀꯔꯒ ꯅꯨꯡꯁꯤꯅꯗꯨꯅ ꯂꯨꯍꯣꯡꯂꯛꯈꯤꯕꯅꯤ꯫ ꯁꯨꯃꯇꯤꯒꯤ ꯃꯃꯥ ꯃꯄꯥꯅ ꯚꯥꯁꯀꯔꯒꯤ ꯁꯦꯂꯔꯤ ꯄꯤꯛꯏ ꯍꯥꯏꯗꯨꯅ ꯌꯥꯈꯤꯗꯕꯅꯤ꯫ ꯁꯨꯃꯇꯤ ꯑꯃꯁꯨꯡ ꯚꯥꯁꯀꯔꯒꯤ ꯃꯆꯥꯅꯨꯄꯥ ꯑꯃꯁꯨ ꯂꯩꯖꯔꯝꯃꯤ꯫ ꯁꯨꯃꯇꯤꯅ ꯄꯥꯝꯖꯕꯗꯤ ꯚꯥꯁꯀꯔꯅ ꯕꯦꯡꯛꯇꯒꯤ ꯂꯣꯟ ꯂꯧꯔꯛꯇꯨꯅ ꯑꯆꯥꯔꯒꯤ ꯕꯤꯖꯤꯅꯦꯁ ꯍꯧꯗꯣꯛꯀꯦ ꯍꯥꯏꯕ ꯑꯁꯤꯅꯤ꯫ ꯑꯗꯨꯕꯨ ꯚꯥꯁꯀꯔꯅ ꯑꯍꯥꯟꯕꯗ ꯃꯥꯒꯤ ꯇꯣꯜꯂꯤꯕ ꯁꯦꯟꯐꯝꯁꯤꯡ ꯑꯁꯤ ꯍꯥꯟꯅ ꯑꯃꯨꯛꯇ ꯀꯣꯛꯊꯣꯛꯈꯤꯁꯤ ꯍꯥꯏꯅ ꯒ꯭ꯌꯥꯟ ꯇꯥꯍꯜꯂꯝꯃꯤ꯫ ꯅꯣꯡꯃ ꯑꯦꯟꯊꯣꯅꯤ ꯑꯃꯨꯛ ꯚꯥꯁꯀꯔꯒꯤ ꯃꯅꯥꯛꯇ ꯂꯣꯟ ꯂꯧꯅꯅꯕ ꯍꯥꯏꯗꯨꯅ ꯂꯥꯛꯏ꯫ ꯑꯗꯨꯒ ꯑꯦꯟꯊꯣꯅꯤꯅ ꯚꯥꯁꯀꯔꯗ ꯍꯥꯏꯔꯛꯏ, "ꯃꯂꯦꯁꯤꯌꯥꯗꯒꯤ ꯏꯟꯗꯤꯌꯥꯗ ꯖꯍꯥꯖ ꯑꯃ ꯂꯥꯛꯀꯗꯧꯔꯤ꯫ ꯃꯗꯨꯗ ꯑꯩꯅ ꯇꯤꯚꯤ ꯄꯨꯔꯛꯅꯕ ꯍꯥꯏꯈ꯭ꯔꯦ꯫ ꯑꯦꯃꯥꯎꯟ ꯇꯪꯈꯥꯏ ꯑꯃꯗꯤ ꯄꯤꯈ꯭ꯔꯕꯅꯤ, ꯂꯥꯈ 2.5ꯅꯤ꯫ ꯑꯗꯨꯒ ꯍꯧꯖꯤꯛ ꯑꯩꯉꯣꯟꯗ ꯂꯥꯈ 2 ꯋꯥꯠꯇꯨꯅ ꯂꯩꯔꯦ꯫ ꯀꯔꯤꯒꯨꯝꯕ ꯑꯩꯅ ꯑꯋꯥꯠꯄ ꯑꯦꯃꯥꯎꯟ ꯑꯁꯤ ꯄꯤꯈꯤꯗ꯭ꯔꯕꯗꯤ ꯇꯤꯚꯤꯁꯤꯡ ꯑꯗꯨ ꯐꯥꯖꯤꯟꯗꯨꯅ ꯊꯝꯈ꯭ꯔꯒꯅꯤ꯫ ꯑꯩꯅ ꯃꯈꯣꯏꯗ ꯑꯋꯥꯠꯄ ꯁꯦꯟꯐꯝ ꯑꯗꯨ ꯇꯤꯚꯤꯁꯤꯡ ꯗꯦꯂꯤꯚꯔꯤ ꯇꯧꯕꯒ ꯄꯤꯒꯦ ꯍꯥꯏꯅ ꯍꯥꯏꯅꯈ꯭ꯔꯕꯅꯤ꯫ ꯃꯔꯝ ꯑꯁꯤꯅ ꯅꯍꯥꯛꯅ ꯑꯩꯉꯣꯟꯗ ꯂꯥꯈ 2ꯒꯤ ꯂꯣꯟ ꯄꯤꯕꯤꯌꯨ꯫ ꯑꯩꯍꯥꯛ ꯁꯣꯏꯗꯅ ꯁꯦꯟꯐꯝ ꯑꯗꯨꯒꯤ ꯏꯟꯇꯔꯦꯁ ꯍꯥꯞꯇꯨꯅ ꯁꯤꯡꯖꯒꯦ꯫ ꯑꯩꯉꯣꯟꯗ ꯄꯩꯁꯥ ꯄꯤꯅꯤ ꯍꯥꯏꯔꯝꯕꯁꯤꯡ ꯑꯗꯨꯅ ꯍꯧꯖꯤꯛꯇꯤ ꯑꯃꯠꯇ ꯄꯤꯕꯤꯗ꯭ꯔꯦ꯫ ꯑꯗꯨꯅ ꯑꯩ ꯎꯄꯥꯏ ꯑꯃꯠꯇ ꯂꯩꯇ꯭ꯔꯗꯨꯅ ꯂꯥꯛꯆꯕꯅꯤ꯫ ꯍꯧꯖꯤꯛ ꯏꯟꯗꯤꯌꯥꯗ ꯇꯤꯚꯤꯒꯤ ꯗꯤꯃꯥꯟ ꯑꯁꯤ ꯌꯥꯝꯅ ꯋꯥꯡꯏ꯫" ꯑꯦꯟꯊꯣꯅꯤꯒꯤ ꯋꯥꯔꯤ ꯑꯁꯤ ꯇꯥꯔꯒ ꯁꯝꯕꯥꯅ ꯚꯥꯁꯀꯔꯗ ꯍꯥꯏꯔꯛꯏ, "ꯅꯪꯒꯤ ꯅꯁꯦꯟ ꯅꯨꯄꯥꯗꯨ ꯔꯤꯌꯦꯜ ꯏꯁꯇꯦꯠꯀꯤ ꯊꯕꯛ ꯇꯧꯏ ꯍꯥꯏꯗꯥꯏꯅꯦ? ꯃꯉꯣꯟꯗꯒꯤ ꯁꯦꯟꯐꯝ ꯑꯁꯤ ꯐꯪꯂꯕꯗꯤ ꯑꯦꯟꯊꯣꯅꯤꯒꯤ ꯕꯤꯖꯤꯅꯦꯁ ꯑꯁꯤꯗ ꯄ꯭ꯔꯣꯐꯤꯠ ꯑꯗꯨꯗꯒꯤ ꯑꯩꯈꯣꯏꯗꯁꯨ ꯈꯔ ꯀꯥꯔꯛꯂꯕꯗꯤ ꯀꯥꯟꯅꯒꯅꯤ꯫" ꯚꯥꯁꯀꯔꯅ ꯃꯥꯒꯤ ꯋꯥ ꯑꯁꯤ ꯇꯥꯔꯒ ꯈꯨꯝꯂꯛꯏ, "ꯐꯔꯦ, ꯑꯗꯨꯗꯤ ꯑꯩ ꯑꯃꯨꯛꯇ ꯋꯥꯔꯤ ꯁꯥꯟꯅꯈꯤꯒꯦ꯫" ꯃꯊꯪꯒꯤ ꯁꯤꯟꯗ ꯄꯇꯦꯜ ꯀꯧꯕ ꯃꯤꯑꯣꯏ ꯑꯃꯅ ꯚꯥꯁꯀꯔꯕꯨ ꯊꯠꯇꯨꯅ ꯃꯤꯌꯥꯝ ꯃꯃꯥꯡꯗ ꯐꯨꯔꯤꯠ ꯁꯦꯒꯥꯏꯗꯨꯅ ꯏꯀꯥꯏꯕ ꯄꯤꯔꯝꯃꯤ꯫ ꯑꯗꯨꯒ ꯚꯥꯁꯀꯔꯒꯤ ꯃꯣꯇꯣꯔ ꯑꯗꯨꯁꯨ ꯂꯧꯗꯨꯅ ꯍꯥꯏꯔꯛꯏ, "ꯅꯪꯅ ꯂꯧꯈꯤꯕ ꯁꯦꯟꯐꯝ ꯑꯗꯨ ꯄꯨꯔꯛꯂꯒ ꯅꯪꯒꯤ ꯒꯥꯔꯤ ꯑꯁꯤ ꯂꯧꯕ ꯂꯥꯛꯎ꯫ ꯑꯁꯨꯝꯅ ꯍꯥꯏꯔꯝꯂꯒ ꯒꯥꯔꯤ ꯑꯗꯨꯁꯨ ꯄꯨꯕꯤꯗꯨꯅ ꯆꯠꯈꯤ꯫ ꯚꯥꯁꯀꯔ ꯎꯄꯥꯏ ꯂꯩꯇꯅ ꯌꯥꯝꯅ ꯅꯤꯡꯕ ꯀꯥꯏꯅ ꯑꯗꯨꯃꯛ ꯂꯩꯍꯧꯈꯤ꯫ ꯃꯊꯪꯒꯤ ꯅꯨꯃꯤꯠꯇ ꯚꯥꯁꯀꯔ ꯑꯣꯇꯣ ꯇꯣꯡꯅꯅꯕ ꯄꯩꯁꯥ ꯂꯩꯇ꯭ꯔꯗꯨꯅ ꯃꯈꯣꯡꯅ ꯑꯣꯏꯅ ꯑꯣꯐꯤꯁ, ꯍꯥꯏꯕꯗꯤ ꯃꯥꯒꯤ ꯊꯕꯛ ꯇꯧꯐꯝ ꯕꯦꯡꯛ ꯑꯗꯨꯗ ꯂꯥꯛꯈꯤ꯫ ꯚꯥꯁꯀꯔꯅ ꯕꯦꯡꯛ ꯌꯧꯔꯛꯄꯗ ꯌꯥꯝꯅ ꯉꯛꯄ ꯊꯧꯗꯣꯛ ꯑꯃꯁꯨ ꯊꯣꯛꯂꯝꯃꯤ꯫ ꯃꯗꯨꯗꯤ ꯚꯥꯁꯀꯔꯗ ꯐꯪꯒꯗꯕ ꯄ꯭ꯔꯃꯣꯁꯟ ꯑꯗꯨ ꯑꯇꯣꯞꯄ ꯃꯤꯑꯣꯏ ꯑꯃꯗ ꯑꯣꯏꯅ ꯐꯪꯈꯤ꯫ ꯕꯦꯡꯛ ꯑꯁꯤꯗ ꯊꯕꯛ ꯇꯧꯔꯤꯕ ꯃꯤꯄꯨꯝ ꯈꯨꯗꯤꯡꯃꯛꯅꯁꯨ ꯄ꯭ꯔꯃꯣꯁꯟ ꯑꯁꯤ ꯚꯥꯁꯀꯔꯅ ꯐꯪꯒꯅꯤ ꯍꯥꯏꯅ ꯈꯟꯅꯔꯝꯕꯅꯤ꯫ ꯑꯗꯨꯕꯨ ꯚꯥꯁꯀꯔꯅ ꯐꯪꯗꯕ ꯑꯗꯨꯗ ꯅꯨꯡꯉꯥꯏꯔꯝꯗꯦ꯫ ꯊꯧꯗꯣꯛ ꯑꯁꯤꯗ ꯚꯥꯁꯀꯔꯅ ꯌꯥꯝꯅ ꯅꯨꯡꯉꯥꯏꯇꯅ ꯃꯦꯅꯦꯖꯔꯒꯤ ꯃꯅꯥꯛꯇ ꯆꯪꯂꯛꯇꯨꯅ ꯍꯥꯏꯔꯛꯏ, "ꯁꯥꯔ, ꯑꯩ ꯃꯐꯝ ꯑꯁꯤꯗ ꯑꯍꯤꯡ ꯅꯨꯡꯊꯤꯜ ꯈꯥꯏꯗꯅ ꯃꯇꯝ ꯆꯥꯅ ꯊꯕꯛꯁꯤꯡ ꯇꯧꯈꯤꯕꯅꯤ꯫ ꯑꯗꯨꯒ Best Employment of the Yearꯁꯨ ꯑꯩꯅ ꯑꯣꯏꯔꯤꯕꯅꯤ꯫ ꯊꯥ ꯈꯨꯗꯤꯡꯒꯤ ꯑꯩꯒꯤ ꯇꯥꯔꯒꯦꯠ ꯑꯗꯨꯁꯨ ꯃꯄꯨꯡ ꯐꯥꯅ ꯇꯧꯗꯨꯅ ꯁꯕꯃꯤꯠ ꯇꯧꯔꯤꯕꯅꯤ꯫ ꯑꯗꯨꯕꯨ ꯁꯥꯔꯁꯨ ꯕꯦꯡꯒꯥꯂꯤ ꯑꯣꯏ ꯍꯥꯏꯗꯨꯅ ꯑꯩꯅ ꯐꯪꯒꯗꯕ ꯄ꯭ꯔꯣꯃꯣꯁꯟ ꯑꯗꯨ ꯕꯦꯡꯒꯥꯂꯤ ꯃꯆꯥ ꯑꯃꯗ ꯄꯤꯈ꯭ꯔꯤꯕ ꯑꯁꯤꯗꯤ ꯌꯥꯝꯅ ꯅꯨꯡꯉꯥꯏꯖꯗꯦ꯫" ꯋꯥꯍꯩ ꯑꯁꯤ ꯇꯥꯔꯒ ꯃꯦꯅꯦꯖꯔ ꯑꯗꯨ ꯌꯥꯝꯅ ꯁꯥꯎꯅ ꯂꯦꯞꯈꯠꯂꯛꯇꯨꯅ ꯍꯥꯏꯔꯛꯏ, "ꯑꯩꯅ ꯃꯤꯁꯛ ꯑꯗꯨ ꯕꯦꯡꯒꯥꯂꯤꯅꯤ ꯍꯥꯏꯗꯨꯅ ꯄ꯭ꯔꯣꯃꯣꯁꯟ ꯄꯤꯕ ꯅꯠꯇꯦ꯫ ꯃꯥꯒꯤ ꯊꯕꯛꯇ ꯃꯇꯤꯛ ꯆꯥꯏ ꯈꯟꯗꯨꯅ ꯄꯤꯕꯅꯤ꯫ ꯅꯪꯗꯤ ꯀꯁꯇꯃꯔꯒꯤ ꯑꯦꯄ꯭ꯂꯤꯀꯦꯁꯟ ꯐꯣꯔꯝ ꯃꯦꯟꯗꯨꯅ ꯅꯪꯒꯤ ꯐꯨꯔꯤꯠꯈꯥꯎ ꯊꯟꯅ ꯄꯩꯁꯥ ꯇꯥꯜꯂꯤꯕ ꯅꯠꯇ꯭ꯔꯥ? ꯄꯥꯎ ꯑꯁꯤ ꯖꯦꯅꯦꯔꯦꯜ ꯃꯦꯅꯦꯖꯔꯅ ꯈꯪꯂꯕꯗꯤ ꯅꯪꯅ ꯇꯧꯔꯤꯕ ꯊꯕꯛ ꯑꯁꯤꯗꯒꯤꯁꯨ ꯅꯍꯥꯟꯅ ꯂꯧꯊꯣꯛꯈ꯭ꯔꯒꯗꯕꯅꯤ꯫ ꯅꯠꯇ꯭ꯔꯒ ꯑꯩꯅ ꯅꯪꯒꯤ ꯀꯝꯄ꯭ꯂꯦꯟ ꯑꯁꯤ ꯖꯦꯅꯦꯔꯦꯜ ꯃꯦꯅꯦꯖꯔꯗ ꯇꯧꯈꯣ ꯍꯥꯏꯕ꯭ꯔꯣ?" ꯋꯥꯍꯩ ꯑꯁꯤ ꯇꯥꯔꯒ ꯚꯥꯁꯀꯔꯅ ꯃꯈꯨꯠ ꯂꯣꯟꯅꯗꯨꯅ ꯕꯦꯡꯛ ꯃꯦꯅꯦꯖꯔ ꯑꯗꯨꯗ ꯍꯥꯏꯔꯛꯏ, "ꯁꯥꯔ, ꯃꯗꯨꯗꯗꯤ ꯇꯧꯕꯤꯒꯅꯨ꯫ ꯑꯩ ꯂꯥꯟꯈ꯭ꯔꯦ꯫" ꯊꯧꯗꯣꯛ ꯑꯁꯤ ꯕꯦꯡꯛ ꯑꯁꯤꯒꯤ ꯊꯧꯃꯤꯁꯤꯡ ꯑꯗꯨꯁꯨ ꯂꯣꯏꯅ ꯌꯦꯡꯅꯔꯝꯃꯤ꯫ ꯉꯥꯏꯍꯥꯛ ꯂꯩꯔꯒ ꯚꯥꯁꯀꯔ ꯍꯥꯟꯅꯒꯨꯝꯅ ꯑꯃꯨꯛ ꯃꯁꯥꯒꯤ ꯃꯊꯧ ꯇꯧꯗꯨꯅ ꯕꯦꯡꯛ ꯑꯁꯤꯗ ꯂꯩ꯫ ꯅꯨꯃꯤꯗꯥꯡ ꯋꯥꯏꯔꯝ ꯑꯃ ꯚꯥꯁꯀꯔꯒ ꯁꯝꯕꯥꯒ ꯀꯦꯐꯦ ꯑꯃꯗ ꯆꯥ ꯊꯛꯃꯤꯟꯅꯗꯨꯅ ꯂꯩꯔꯤꯉꯩꯗ ꯑꯦꯟꯊꯣꯅꯤ ꯂꯥꯛꯇꯨꯅ ꯄꯩꯁꯥ ꯑꯗꯨ ꯄꯤꯔꯛꯅꯕ ꯚꯥꯁꯀꯔꯗ ꯍꯥꯏꯖꯔꯝꯃꯤ꯫ ꯃꯁꯤꯒ ꯏꯔꯣꯏꯅꯅ ꯑꯦꯟꯊꯣꯅꯤꯅ ꯚꯥꯁꯀꯔꯗ ꯍꯥꯏꯔꯛꯏ, "ꯁꯥꯔ, ꯉꯁꯤꯅ ꯑꯔꯣꯏꯕ ꯅꯨꯃꯤꯠꯅꯤ꯫ ꯉꯁꯤ ꯁꯦꯟꯐꯝ ꯑꯗꯨ ꯄꯤꯍꯧꯗ꯭ꯔꯕꯗꯤ ꯇꯤꯚꯤꯁꯤꯡ ꯑꯗꯨ ꯑꯇꯣꯞꯄꯗ ꯂꯣꯏꯅ ꯄꯤꯊꯣꯛꯈ꯭ꯔꯒꯅꯤ꯫ ꯑꯩꯒꯤ ꯄꯤꯈꯤꯕ ꯁꯦꯟꯐꯝ ꯑꯗꯨꯁꯨ ꯂꯣꯏꯅ ꯃꯥꯡꯈ꯭ꯔꯒꯅꯤ꯫" ꯋꯥꯍꯩ ꯑꯁꯤ ꯇꯥꯔꯒ ꯚꯥꯁꯀꯔꯅ ꯃꯥꯒꯤ ꯕꯦꯒꯇꯒꯤ ꯂꯥꯈ 2 ꯑꯗꯨ ꯂꯧꯊꯣꯔꯛꯇꯨꯅ ꯑꯦꯟꯊꯣꯅꯤꯒꯤ ꯃꯈꯨꯠꯇ ꯁꯤꯟꯅꯔꯝꯃꯤ꯫ ꯃꯇꯧ ꯑꯁꯤꯗ ꯁꯝꯕꯥꯗꯤ ꯌꯥꯝꯅ ꯉꯛꯂꯗꯨꯅ ꯍꯪꯂꯛꯏ, "ꯅꯪꯗꯤ ꯑꯁꯨꯛ ꯌꯥꯝꯕ ꯁꯦꯟꯐꯝꯁꯤ ꯀꯗꯥꯏꯗꯒꯤ ꯊꯧꯔꯥꯡ ꯇꯧꯔꯛꯄꯅꯣ?" ꯚꯥꯁꯀꯔꯅ ꯁꯦꯟꯐꯝ ꯑꯗꯨ ꯕꯦꯡꯛꯀꯤ ꯂꯣꯀꯔꯗ ꯊꯝꯂꯝꯗꯅ ꯃꯥꯒꯤ ꯕꯦꯒꯇ ꯍꯥꯞꯇꯨꯅ ꯄꯨꯔꯛꯈꯤꯕꯅꯤ꯫ ꯃꯔꯝꯗꯤ ꯅꯨꯃꯤꯠ ꯑꯁꯤ ꯐ꯭ꯔꯥꯏꯗꯦ ꯑꯣꯏꯕꯅ ꯁꯇꯔꯗꯦꯒ ꯁꯟꯗꯦꯒ ꯕꯦꯡꯛ ꯁꯨꯇꯤ ꯂꯩꯕꯅ ꯅꯨꯃꯤꯠ ꯅꯤꯅꯤ ꯑꯁꯤꯗ ꯑꯦꯟꯊꯣꯅꯤꯅ ꯇꯤꯚꯤꯁꯤꯡ ꯑꯗꯨ ꯌꯣꯟꯗꯨꯅ ꯄꯩꯁꯥ ꯄꯤꯔꯛꯄꯒ ꯕꯦꯡꯛꯀꯤ ꯂꯣꯀꯔꯗ ꯑꯃꯨꯛ ꯊꯝꯈꯤꯒꯦ ꯍꯥꯏꯅ ꯈꯟꯗꯨꯅ ꯂꯧꯊꯣꯔꯛꯈꯤꯕꯅꯤ꯫ ꯋꯥꯔꯤ ꯑꯁꯤ ꯇꯥꯔꯒ ꯁꯝꯕꯥ ꯑꯃꯁꯨꯡ ꯑꯦꯟꯊꯣꯅꯤ ꯌꯥꯝꯅ ꯉꯛꯂꯝꯃꯤ꯫ ꯚꯥꯁꯀꯔꯅ ꯑꯃꯨꯛ ꯍꯥꯏꯔꯛꯏ, "ꯑꯁꯨꯛ ꯌꯥꯝꯅ ꯋꯥꯔꯕ ꯄꯨꯟꯁꯤ ꯑꯁꯤꯗ ꯑꯋꯥꯕ ꯀꯌꯥꯝ ꯈꯥꯡꯈꯤꯒꯅꯤ? ꯕꯦꯡꯛꯇꯒꯤ ꯊꯕꯛ ꯇꯠꯂꯕꯁꯨ ꯑꯩ ꯌꯥꯔꯦ꯫" ꯚꯥꯁꯀꯔꯒꯤ ꯊꯃꯣꯏ ꯁꯣꯛꯄ ꯋꯥꯍꯩꯁꯤꯡ ꯑꯁꯤ ꯇꯥꯔꯒ ꯑꯦꯟꯊꯣꯅꯤꯅ ꯈꯨꯝꯂꯛꯏ, "ꯍꯧꯖꯤꯛ ꯏꯟꯗꯤꯌꯥꯗ ꯇꯤꯚꯤꯒꯤ ꯗꯤꯃꯥꯟ ꯑꯁꯤ ꯈ꯭ꯋꯥꯏꯗꯒꯤ ꯋꯥꯡꯂꯤꯕꯅꯤ꯫ ꯑꯗꯨꯕꯨ ꯑꯇꯣꯞꯄ ꯀꯟꯇ꯭ꯔꯤꯗꯒꯤ ꯄꯨꯔꯛꯄꯅ ꯇꯦꯛꯁ ꯌꯥꯝꯅꯁꯨ ꯋꯥꯡꯏ꯫ ꯃꯔꯝ ꯑꯁꯤꯅ ꯇꯤꯚꯤ ꯑꯃꯒꯤ ꯃꯃꯜ 30,000ꯃꯨꯛ ꯆꯤꯡꯏ꯫ ꯑꯗꯨꯕꯨ ꯑꯩꯈꯣꯏꯅ ꯇ꯭ꯔꯤꯛ ꯑꯃ ꯇꯧꯔꯕꯗꯤ ꯇꯦꯛꯁꯁꯤꯡ ꯑꯁꯤ ꯌꯥꯝꯗꯅ ꯊꯕꯛ ꯄꯨꯝꯅꯃꯛ ꯄꯥꯡꯊꯣꯛꯄ ꯌꯥꯒꯅꯤ꯫ ꯏꯟꯗꯤꯌꯥꯗ ꯁ꯭ꯄꯦꯌꯔ ꯄꯥꯔꯠꯁꯤꯡ ꯏꯝꯄꯣꯔꯠ ꯇꯧꯕꯗ ꯇꯦꯛꯁ ꯑꯃꯠꯇ ꯂꯧꯗꯦ꯫ ꯃꯔꯝ ꯑꯁꯤꯅ ꯑꯩꯈꯣꯏꯅ ꯁ꯭ꯄꯦꯌꯔ ꯄꯥꯔꯠꯁꯤꯡꯒꯤ ꯃꯤꯡꯗ ꯇꯤꯚꯤ ꯏꯝꯄꯣꯔꯠ ꯇꯧꯁꯤ꯫ ꯃꯁꯤ ꯌꯥꯅꯅꯕ ꯄꯣꯔꯠꯀꯤ ꯑꯣꯐꯤꯁꯔꯁꯤꯡꯗ ꯄꯩꯁꯥ ꯈꯔ ꯄꯤꯊꯣꯛꯈꯤꯁꯤ꯫ ꯑꯁꯨꯝꯅ ꯇꯧꯔꯕꯗꯤ 30,000ꯒꯤ ꯇꯤꯚꯤ ꯑꯗꯨ 12,000ꯗ ꯂꯧꯕ ꯌꯥꯔꯒꯅꯤ꯫ ꯇꯤꯚꯤ 12,000ꯗ ꯂꯧꯕ ꯑꯗꯨ ꯑꯩꯈꯣꯏꯅ ꯁꯔꯨꯛ ꯑꯃ ꯍꯥꯞꯀꯠꯇꯨꯅ 24,000ꯗ ꯌꯣꯜꯂꯕꯁꯨ ꯃꯤꯌꯥꯝꯅ ꯍꯣꯡꯂꯦ ꯍꯥꯏꯗꯨꯅ ꯃꯨꯟꯅꯔꯒꯅꯤ꯫ ꯁꯦꯟꯗꯣꯡꯁꯨ ꯌꯥꯝꯅ ꯐꯪꯒꯅꯤ꯫" ꯑꯦꯟꯊꯣꯅꯤꯒꯤ ꯌꯥꯝꯅ ꯐꯖꯔꯕ ꯑꯥꯏꯗꯤꯌꯥ ꯑꯁꯤꯗ ꯃꯈꯣꯏ ꯌꯥꯝꯅ ꯍꯔꯥꯎꯅꯔꯝꯃꯤ꯫ ꯃꯊꯪꯒꯤ ꯅꯨꯃꯤꯠꯇ ꯚꯥꯁꯀꯔꯅ ꯊꯦꯡꯂꯕ ꯐꯥꯎꯕ ꯌꯥꯝꯅ ꯋꯥꯅ ꯑꯦꯟꯊꯣꯅꯤ ꯑꯃꯁꯨꯡ ꯁꯝꯕꯥꯕꯨ ꯍꯜꯂꯛꯄ ꯉꯥꯏꯗꯨꯅ ꯂꯩꯔꯝꯃꯤ꯫ ꯉꯥꯏꯍꯥꯛ ꯂꯩꯔꯒ ꯑꯦꯟꯊꯣꯅꯤ ꯑꯃꯁꯨꯡ ꯁꯝꯕꯥ ꯚꯥꯁꯀꯔꯒꯤ ꯃꯅꯥꯛꯇ ꯂꯥꯛꯂꯝꯃꯤ꯫ ꯑꯗꯨꯒ ꯁꯝꯕꯥꯅ ꯍꯥꯏꯔꯛꯏ, "ꯑꯩꯈꯣꯏꯗꯤ ꯄꯨꯡꯂꯣꯏ ꯂꯣꯏꯔꯦ꯫" ꯋꯥꯍꯩ ꯑꯁꯤ ꯇꯥꯕꯗ ꯚꯥꯁꯀꯔ ꯌꯥꯝꯅ ꯃꯤꯄꯥꯏꯔꯝꯃꯤ꯫ ꯑꯗꯨꯒ ꯑꯦꯟꯊꯣꯅꯤꯅ ꯑꯃꯨꯛ ꯅꯣꯛꯂꯒ ꯍꯥꯏꯔꯛꯏ, "ꯁꯥꯔ, ꯑꯩꯈꯣꯏꯒꯤ ꯇꯤꯚꯤ ꯄꯨꯝꯅꯃꯛ ꯂꯣꯏꯅ ꯌꯣꯟꯕ ꯂꯣꯏꯈ꯭ꯔꯦ꯫ ꯁꯥꯔꯒꯤ ꯂꯥꯈ 2 ꯑꯗꯨ ꯁꯤꯗ ꯂꯩꯔꯦ꯫ ꯑꯗꯣ ꯁꯥꯔꯒꯤ ꯑꯍꯦꯟꯕ ꯑꯊꯨꯡꯕ ꯁꯔꯨꯛꯁꯨ ꯌꯥꯎꯔꯕꯅꯤ꯫" ꯑꯁꯨꯝꯅ ꯍꯥꯏꯗꯨꯅ ꯑꯦꯟꯊꯣꯅꯤꯅ ꯚꯥꯁꯀꯔꯒꯤ ꯃꯈꯨꯠꯇ ꯁꯦꯟꯐꯝꯁꯤꯡ ꯑꯗꯨ ꯁꯤꯟꯅꯔꯝꯃꯤ꯫ ꯚꯥꯁꯀꯔ ꯌꯥꯝꯅ ꯍꯔꯥꯎꯖꯔꯝꯃꯤ꯫ ꯃꯔꯝꯗꯤ ꯅꯨꯃꯤꯠ ꯑꯁꯤꯗ ꯃꯥꯅ ꯕꯦꯡꯛꯇꯒꯤ ꯂꯧꯊꯣꯛꯈꯤꯕ ꯁꯦꯟꯐꯝ ꯑꯗꯨ ꯐꯪꯗ꯭ꯔꯕꯗꯤ ꯊꯕꯛ ꯇꯠꯄꯗ ꯅꯠꯇꯅ ꯍꯦꯟꯅ ꯑꯋꯥꯕ ꯇꯥꯒꯗꯧꯔꯤꯕꯅꯤ꯫ ꯑꯦꯟꯊꯣꯅꯤꯅ ꯚꯥꯁꯀꯔꯗ ꯊꯥꯒꯠꯄ ꯐꯣꯡꯗꯣꯛꯂꯝꯃꯤ, ꯃꯔꯝꯗꯤ ꯚꯥꯁꯀꯔꯅ ꯃꯍꯥꯛꯄꯨ ꯊꯥꯖꯗꯨꯅ ꯁꯦꯟꯐꯝ ꯑꯗꯨ ꯄꯤꯔꯛꯈꯤꯕꯒꯤꯗꯃꯛꯇ꯫ ꯃꯊꯪꯒꯤ ꯅꯨꯃꯤꯠ ꯑꯁꯤ ꯃꯟꯗꯦ ꯑꯣꯏꯗꯨꯅ ꯚꯥꯁꯀꯔꯅ ꯑꯌꯨꯛ ꯉꯟꯅ ꯕꯦꯡꯛꯇ ꯂꯥꯛꯇꯨꯅ ꯂꯥꯈ 2 ꯑꯗꯨ ꯂꯣꯀꯔꯗ ꯍꯥꯞꯆꯤꯟꯈꯤ꯫ ꯑꯁꯨꯝꯅ ꯊꯧꯗꯣꯛ ꯑꯁꯤꯗꯒꯤ ꯚꯥꯁꯀꯔ, ꯁꯝꯕꯥ ꯑꯃꯁꯨꯡ ꯑꯦꯟꯊꯣꯅꯤ ꯃꯈꯣꯏ ꯑꯍꯨꯝ ꯄꯥꯔꯠꯅꯔ ꯑꯣꯏꯔꯝꯃꯤ꯫ ꯚꯥꯁꯀꯔꯅ ꯕꯦꯡꯛꯇꯒꯤ ꯂꯣꯟꯅ ꯄꯩꯁꯥ ꯂꯧꯊꯣꯛꯇꯨꯅ ꯑꯦꯟꯊꯣꯅꯤꯗ ꯄꯤꯔꯒ ꯑꯦꯟꯊꯣꯅꯤꯅ ꯇꯤꯚꯤ ꯏꯝꯄꯣꯔꯠ ꯇꯧꯗꯨꯅ ꯑꯇꯣꯡꯕ ꯄꯩꯁꯥꯁꯤꯡ ꯑꯗꯨ ꯃꯈꯣꯏ ꯑꯍꯨꯝ ꯌꯦꯟꯅꯔꯝꯃꯤ꯫ ꯃꯈꯣꯏꯅ ꯄꯣꯔꯠꯀꯤ ꯑꯣꯐꯤꯁꯔꯁꯤꯡ ꯑꯗꯨꯒꯁꯨ ꯁꯛ ꯈꯪꯅꯗꯨꯅ ꯄꯥꯔꯇꯤꯁꯨ ꯄꯨꯟꯅ ꯇꯧꯗꯨꯅ ꯄꯨꯜꯂꯝꯃꯤ꯫ ꯊꯧꯗꯣꯛꯁꯤꯡ ꯑꯁꯤꯗꯒꯤ ꯇꯞꯅ ꯇꯞꯅ ꯚꯥꯁꯀꯔꯒꯤ ꯇꯣꯜꯂꯝꯕ ꯄꯩꯁꯥꯁꯤꯡ ꯑꯗꯨꯁꯨ ꯄꯨꯝꯅꯃꯛ ꯁꯤꯡꯗꯣꯛꯈꯤ꯫ ꯚꯥꯁꯀꯔꯒꯤ ꯑꯑꯣꯟꯕ ꯃꯇꯧ ꯑꯁꯤ ꯎꯔꯒ ꯁꯨꯃꯇꯤꯅ ꯑꯔꯥꯟꯕ ꯊꯕꯛ ꯇꯧꯔꯕ꯭ꯔꯥ ꯍꯥꯏꯅ ꯆꯤꯡꯅꯔꯝꯃꯤ꯫ ꯚꯥꯁꯀꯔꯅ ꯁꯨꯃꯇꯤꯒꯤ ꯆꯤꯡꯅꯕ ꯑꯗꯨ ꯀꯣꯛꯅꯅꯕ ꯍꯥꯏꯗꯨꯅ ꯃꯃꯥꯟꯅꯕꯁꯤꯡꯒ ꯄꯨꯟꯗꯨꯅ ꯕꯤꯖꯤꯅꯦꯁ ꯇꯧꯔꯤ ꯍꯥꯏꯅ ꯍꯥꯏꯔꯝꯃꯤ꯫ ꯃꯊꯪꯒꯤ ꯁꯤꯟꯗ ꯚꯥꯁꯀꯔꯅ ꯃꯆꯥꯅꯨꯄꯥꯒꯤ ꯕꯥꯔꯊꯗꯦ ꯄꯥꯔꯇꯤ ꯑꯃ ꯌꯥꯝꯅ ꯆꯥꯎꯅ ꯁꯤꯜꯂꯤ꯫ ꯚꯥꯁꯀꯔꯒꯤ ꯃꯇꯧ ꯑꯁꯤꯗ ꯃꯈꯣꯏꯒꯤ ꯃꯔꯤ ꯃꯇꯥ ꯄꯨꯝꯅꯃꯛ ꯌꯥꯝꯅ ꯉꯛꯂꯛꯄ ꯐꯥꯎꯅꯔꯝꯃꯤ꯫ ꯄꯥꯔꯇꯤ ꯑꯁꯤꯗ ꯁꯝꯕꯥ ꯑꯃꯁꯨꯡ ꯑꯦꯟꯊꯣꯅꯤꯁꯨ ꯂꯥꯛꯏ꯫ ꯑꯦꯟꯊꯣꯅꯤꯅ ꯚꯥꯁꯀꯔ ꯑꯃꯁꯨꯡ ꯁꯝꯕꯥꯗ ꯍꯥꯏꯔꯛꯏ, "ꯑꯃꯦꯔꯤꯀꯥꯗ ꯑꯩꯒꯤ ꯏꯆꯥꯅꯨꯄꯥ ꯑꯗꯨ ꯖꯣꯕ ꯐꯪꯂꯦ꯫ ꯏꯆꯥꯅꯨꯄꯥꯅ ꯑꯩꯕꯨꯁꯨ ꯑꯃꯦꯔꯤꯀꯥꯗ ꯂꯥꯛꯅꯕ ꯍꯥꯏꯔꯛꯂꯦ꯫ ꯑꯩꯅ ꯃꯐꯝ ꯑꯗꯨꯗ ꯆꯠꯈ꯭ꯔꯕꯗꯤ ꯑꯩꯒꯤ ꯕꯤꯖꯤꯅꯦꯁ ꯑꯁꯤ ꯄꯨꯝꯅꯃꯛ ꯂꯦꯞꯈ꯭ꯔꯒꯅꯤ꯫ ꯑꯩꯅ ꯉꯁꯤ ꯐꯥꯎꯕ ꯇꯥꯜꯂꯛꯂꯤꯕ ꯁꯦꯟꯐꯝꯁꯤꯡ ꯑꯗꯨ ꯏꯆꯥꯅꯨꯄꯥ ꯑꯗꯨꯒꯤ ꯃꯍꯩ ꯇꯝꯅꯕꯒꯤꯅꯤ꯫ ꯍꯧꯖꯤꯛꯇꯤ ꯃꯗꯨꯒꯤ ꯃꯊꯧ ꯇꯥꯗ꯭ꯔꯦ꯫ ꯑꯩꯉꯣꯟꯗ ꯂꯨꯄꯥ ꯑꯃꯠꯇꯁꯨ ꯂꯦꯝꯍꯧꯗ꯭ꯔꯦ꯫ ꯑꯗꯨꯅ ꯑꯩꯅ ꯑꯃꯦꯔꯤꯀꯥ ꯆꯠꯇ꯭ꯔꯤꯉꯩꯁꯤꯗ ꯑꯩꯈꯣꯏ ꯑꯍꯨꯝ ꯌꯥꯝꯅ ꯆꯥꯎꯕ ꯗꯤꯜ ꯑꯃ ꯇꯧꯁꯤ꯫ ꯃꯗꯨꯒꯤ ꯑꯇꯣꯡꯕ ꯄꯩꯁꯥꯁꯤꯡ ꯑꯗꯨ ꯑꯩꯈꯣꯏ ꯑꯍꯨꯝ ꯌꯦꯟꯅꯁꯤ꯫ ꯃꯗꯨꯒꯤ ꯄꯩꯁꯥ ꯑꯗꯨꯅ ꯑꯩꯁꯨ ꯑꯃꯦꯔꯤꯀꯥꯗ ꯇꯧꯕ ꯌꯥꯕ ꯕꯤꯖꯤꯅꯦꯁ ꯑꯃ ꯇꯧꯔꯨꯔꯒꯦ꯫" ꯑꯦꯟꯊꯣꯅꯤꯅ ꯑꯃꯨꯛ ꯃꯈꯥ ꯇꯥꯅ ꯍꯥꯏꯔꯛꯏ, "ꯃꯊꯪꯒꯤ ꯆꯌꯣꯜ ꯑꯁꯤꯗ ꯗꯨꯕꯥꯏꯗ ꯌꯥꯝꯅ ꯇꯥꯡꯕ ꯒꯥꯔꯤ ꯑꯍꯨꯝ ꯂꯥꯛꯀꯗꯧꯔꯤ꯫ ꯒꯥꯔꯤꯁꯤꯡ ꯑꯗꯨꯒꯤ ꯆꯦ ꯆꯥꯡ ꯑꯃꯠꯇ ꯌꯥꯎꯗꯦ꯫ ꯀꯔꯤꯒꯨꯝꯕ ꯑꯩꯈꯣꯏꯅ ꯒꯥꯔꯤꯁꯤꯡ ꯑꯗꯨ ꯂꯧꯗꯨꯅ ꯗꯤꯂꯔꯗ ꯌꯣꯜꯂꯕꯗꯤ ꯑꯩꯈꯣꯏꯒꯤ ꯄꯨꯟꯁꯤ ꯑꯁꯤ ꯑꯑꯣꯟꯕ ꯑꯃ ꯑꯣꯏꯈ꯭ꯔꯒꯅꯤ꯫ ꯃꯁꯤꯒꯤ ꯗꯤꯜ ꯑꯁꯤꯒꯤ ꯑꯣꯏꯅ ꯑꯩꯈꯣꯏꯗ ꯂꯥꯈ 10ꯒꯤ ꯃꯊꯧ ꯇꯥꯏ꯫ ꯑꯩꯈꯣꯏꯅ ꯈꯪꯏ ꯃꯗꯨꯗꯤ ꯃꯇꯝ ꯑꯁꯤꯗ ꯂꯨꯄꯥ ꯂꯥꯈ 1ꯒꯤ ꯃꯃꯜ ꯑꯗꯨ ꯌꯥꯝꯅ ꯌꯥꯝꯃꯤ ꯍꯥꯏꯕ꯫ ꯚꯥꯁꯀꯔꯅ ꯑꯦꯟꯊꯣꯅꯤꯒꯤ ꯄ꯭ꯂꯥꯟꯁꯤꯡ ꯑꯁꯤ ꯂꯣꯏꯅ ꯇꯥꯔꯒ ꯂꯨꯄꯥ ꯂꯥꯈ 10 ꯍꯥꯏꯕ ꯑꯗꯨꯗ ꯉꯛꯇꯨꯅ ꯈꯨꯝꯂꯛꯏ, "ꯀꯔꯤ ꯍꯥꯏꯕ? ꯂꯥꯈ 1 2ꯁꯨ ꯅꯠꯇꯕ ꯂꯥꯈ 10? ꯂꯥꯈ 10 ꯑꯁꯤꯗꯤ ꯌꯥꯝꯅ ꯌꯥꯝꯕ ꯁꯦꯟꯐꯝꯅꯤ꯫ ꯕꯦꯡꯛꯅ ꯁꯣꯏꯗꯅ ꯆꯤꯡꯅꯒꯅꯤ꯫ ꯀꯃꯥꯏ ꯇꯧꯒꯅꯤ?" ꯑꯁꯨꯝꯅ ꯍꯥꯏꯗꯨꯅ ꯋꯥꯈꯜ ꯉꯥꯏꯍꯥꯛ ꯈꯜꯂꯗꯨꯅ ꯚꯥꯁꯀꯔꯅ ꯄ꯭ꯂꯥꯟ ꯑꯗꯨ ꯇꯧꯔꯁꯤ ꯍꯥꯏꯅ ꯃꯈꯣꯏ ꯑꯍꯨꯝ ꯌꯥꯅꯔꯝꯃꯤ꯫ ꯃꯊꯪꯒꯤ ꯁꯤꯟꯗ ꯚꯥꯁꯀꯔꯅ ꯎꯄꯥꯏ ꯑꯃ ꯇꯧꯗꯨꯅ ꯕꯦꯡꯛꯇꯒꯤ ꯂꯥꯈ 10 ꯑꯗꯨ ꯂꯧꯊꯣꯔꯛꯇꯨꯅ ꯑꯦꯟꯊꯣꯅꯤꯗ ꯄꯤꯔꯝꯃꯤ꯫ ꯃꯈꯣꯏꯅ ꯄꯣꯠ ꯑꯗꯨꯗ ꯗꯦꯂꯤꯚꯔꯤ ꯂꯧꯅꯅꯕ ꯍꯥꯏꯗꯨꯅ ꯂꯥꯛꯂꯝꯃꯤ꯫ ꯑꯗꯨꯒ ꯗꯦꯂꯤꯚꯔꯤ ꯑꯗꯨ ꯂꯧꯗꯨꯅ ꯗꯤꯂꯔ ꯑꯗꯨꯗ ꯄꯤꯕ ꯂꯥꯛꯄꯗꯗꯤ ꯗꯤꯂꯔ ꯑꯗꯨ ꯄꯨꯂꯤꯁꯅ ꯍꯥꯟꯅ ꯐꯥꯈꯤꯗꯨꯅ ꯂꯩꯔꯝꯗ꯭ꯔꯦ꯫ ꯃꯔꯝ ꯑꯁꯤꯗꯒꯤ ꯃꯈꯣꯏ ꯑꯍꯨꯝꯗꯤ ꯇꯧꯐꯝ ꯈꯪꯗꯅ ꯂꯩꯅꯔꯝꯃꯤ꯫ ꯇꯥꯟꯖꯥ ꯑꯁꯤꯗ ꯚꯥꯁꯀꯔꯒꯤ ꯋꯥꯈꯜꯗ ꯑꯥꯏꯗꯤꯌꯥ ꯑꯃ ꯂꯥꯛꯏ꯫ ꯚꯥꯁꯀꯔꯅ ꯒꯥꯔꯤ ꯑꯍꯨꯝ ꯑꯗꯨ ꯒꯚꯔꯟꯃꯦꯟꯠꯀꯤ ꯅꯝꯕꯔ ꯅꯞꯁꯤꯜꯂꯝꯃꯤ, ꯑꯗꯨꯒ ꯑꯅꯦꯛꯄ ꯃꯤꯑꯣꯏ ꯈꯔ ꯄꯣꯂꯤꯇꯤꯛꯁꯀꯤ ꯃꯤ ꯁꯥꯍꯜꯂꯝꯃꯤ, ꯑꯗꯨꯒ ꯒꯥꯔꯤꯁꯤꯡ ꯑꯗꯨꯗ ꯇꯣꯡꯍꯜꯂꯝꯃꯤ꯫ ꯕꯥꯔꯗ ꯗꯥꯟꯁ ꯇꯧꯕꯤ ꯅꯨꯄꯤ ꯑꯃꯁꯨ ꯅꯦꯛꯇꯨꯅ ꯐꯤꯂꯝ ꯑꯦꯛꯇ꯭ꯔꯦꯁ ꯁꯥꯍꯜꯂꯒ ꯒꯥꯔꯤ ꯑꯗꯨꯗ ꯇꯣꯡꯍꯟꯗꯨꯅ ꯆꯦꯛ ꯄꯣꯁꯠ ꯑꯗꯨ ꯂꯥꯟꯊꯣꯛꯍꯜꯂꯝꯃꯤ꯫ ꯄꯨꯂꯤꯁꯁꯤꯡꯅꯁꯨ ꯃꯈꯣꯏꯕꯨ VIPꯅꯤ ꯈꯟꯗꯨꯅ ꯋꯥꯍꯪ ꯄꯥꯎꯍꯪ ꯌꯥꯝꯅ ꯇꯧꯗꯅ ꯊꯥꯗꯣꯛꯈꯤ꯫ ꯑꯁꯨꯝꯅ ꯃꯈꯣꯏꯅ ꯒꯥꯔꯤ ꯑꯍꯨꯝ ꯑꯗꯨ ꯒꯣꯋꯥꯗ ꯄꯨꯗꯨꯅ ꯌꯥꯝꯂꯕ ꯃꯃꯜꯗ ꯒꯥꯔꯤꯁꯤꯡ ꯑꯗꯨ ꯌꯣꯟꯊꯣꯛꯂꯝꯃꯤ꯫ ꯃꯈꯣꯏꯅ ꯒꯣꯋꯥꯗꯒꯤ ꯍꯜꯂꯛꯇꯨꯅ ꯃꯨꯝꯕꯥꯏꯗ ꯂꯥꯛꯈꯤ꯫ ꯑꯦꯟꯊꯣꯅꯤꯗꯤ ꯃꯨꯝꯕꯥꯏ ꯌꯧꯔꯛꯄꯒ ꯑꯃꯦꯔꯤꯀꯥꯗ ꯆꯠꯈꯤ꯫ ꯃꯊꯪꯒꯤ ꯅꯨꯃꯤꯠꯇ ꯚꯥꯁꯀꯔꯅ ꯄꯩꯁꯥꯁꯤꯡ ꯑꯗꯨ ꯕꯦꯡꯛꯇ ꯄꯨꯗꯨꯅ ꯂꯥꯛꯄꯗꯗꯤ ꯃꯐꯝ ꯑꯗꯨꯗ ꯄꯨꯂꯤꯁꯁꯤꯡ ꯑꯃꯁꯨꯡ RBI officer ꯂꯥꯛꯇꯨꯅ ꯂꯩꯔꯝꯃꯤ꯫ ꯕꯦꯡꯛ ꯑꯁꯤꯗ ꯔꯤꯖꯅꯦꯜ ꯃꯦꯅꯦꯖꯔ ꯑꯃꯁꯨꯡ ꯔꯤꯖꯅꯦꯜ ꯑꯦꯁꯤꯁꯇꯦꯟꯠꯅ ꯌꯥꯝꯅ ꯆꯥꯎꯔꯕ ꯁꯦꯟꯐꯝ ꯑꯃꯗ ꯊꯣꯛꯀꯤ ꯇꯧꯈ꯭ꯔꯦ ꯍꯥꯏꯗꯨꯅ ꯌꯦꯡꯁꯤꯟꯕ ꯂꯥꯛꯈꯤꯕ ꯑꯣꯏꯔꯝꯃꯤ꯫ ꯊꯧꯗꯣꯛꯁꯤꯡ ꯑꯗꯨꯒꯤ ꯃꯔꯛꯇ ꯚꯥꯁꯀꯔꯅ ꯄꯩꯁꯥꯁꯤꯡ ꯑꯗꯨ ꯃꯇꯧ ꯀꯔꯝꯅ ꯊꯝꯒꯅꯤ ꯈꯟꯕꯗ ꯃꯊꯥ ꯌꯥꯝꯅ ꯁꯥꯔꯝꯃꯤ꯫ ꯕꯦꯡꯛ ꯑꯁꯤꯗ ꯖꯦꯅꯦꯔꯦꯜ ꯃꯦꯅꯦꯖꯔꯁꯨ ꯂꯥꯛꯂꯝꯃꯤ꯫ ꯃꯍꯥꯛꯅ ꯑꯁꯨꯝ ꯂꯥꯛꯄꯗ ꯚꯥꯁꯀꯔꯒꯤ ꯕ꯭ꯔꯤꯐ ꯀꯦꯁ ꯑꯗꯨ ꯎꯕꯗ ꯆꯤꯡꯅꯔꯗꯨꯅ ꯀꯔꯤꯅꯣ ꯍꯥꯏꯅ ꯍꯪꯕꯗ ꯚꯥꯁꯀꯔꯅ ꯈꯨꯝꯂꯛꯏ, "ꯁꯥꯔ, ꯃꯇꯝ ꯈꯔ ꯁꯨꯇꯤ ꯑꯣꯏꯕꯗꯨꯗ ꯑꯩꯅ ꯑꯩꯒꯤ ꯈꯨꯡꯒꯪꯗ ꯆꯠꯂꯨꯕꯅꯤ꯫ ꯃꯐꯝ ꯑꯗꯨꯗꯒꯤ ꯕꯦꯡꯛꯁꯤꯗ ꯍꯦꯛꯇ ꯂꯥꯛꯂꯕ꯫ ꯑꯗꯨꯅ ꯕ꯭ꯔꯤꯐ ꯀꯦꯁ ꯑꯁꯤ ꯌꯥꯎꯔꯛꯄꯅꯤ꯫" ꯑꯁꯨꯝꯅ ꯍꯥꯏꯅꯗꯨꯅ ꯕ꯭ꯔꯤꯐ ꯀꯦꯁ ꯑꯗꯨ ꯍꯥꯡꯗꯨꯅ ꯌꯦꯡꯕꯗꯗꯤ ꯐꯤꯔꯣꯜ ꯉꯥꯛꯇ ꯌꯥꯎꯔꯝꯈꯤ꯫ ꯚꯥꯁꯀꯔꯅ ꯇꯥꯟꯖꯥ ꯌꯦꯡꯗꯨꯅ ꯕ꯭ꯔꯤꯐ ꯀꯦꯁꯇꯒꯤ ꯄꯩꯁꯥꯁꯤꯡ ꯑꯗꯨ ꯂꯣꯀꯔꯗ ꯃꯐꯝ ꯆꯥꯅ ꯍꯥꯟꯅ ꯊꯝꯈꯤꯕꯅ ꯕ꯭ꯔꯤꯐ ꯀꯦꯁ ꯑꯗꯨꯗ ꯄꯩꯁꯥꯁꯤꯡ ꯑꯗꯨ ꯌꯥꯎꯔꯝꯗꯕꯅꯤ꯫ ꯃꯊꯪꯒꯤ ꯁꯤꯟꯗ ꯚꯥꯁꯀꯔꯅ ꯁꯝꯕꯥꯗ ꯑꯁꯤꯒꯨꯝꯂꯕ ꯊꯕꯛ ꯑꯁꯤ ꯑꯃꯨꯛ ꯍꯟꯅ ꯇꯧꯔꯔꯣꯏ ꯍꯥꯏꯅ ꯍꯥꯏꯔꯝꯃꯤ꯫ ꯁꯝꯕꯥꯗꯤ ꯀ꯭ꯂꯥꯔꯛꯀꯤ ꯊꯕꯛ ꯑꯗꯨ ꯊꯥꯗꯣꯛꯇꯨꯅ ꯁ꯭ꯃꯒ꯭ꯂꯤꯡꯒꯤ ꯊꯕꯛꯁꯨ ꯇꯧꯗꯨꯅ ꯂꯩꯔꯝꯃꯤ꯫ ꯚꯥꯁꯀꯔꯗ ꯂꯨꯄꯥ ꯂꯥꯈ 5 ꯂꯦꯝꯗꯨꯅ ꯂꯩꯔꯝꯃꯤ꯫ ꯚꯥꯁꯀꯔꯅ ꯃꯥꯒꯤ ꯅꯨꯄꯤꯅ ꯄꯥꯝꯖꯕ ꯑꯆꯥꯔꯒꯤ ꯕꯤꯖꯤꯅꯦꯁ ꯑꯗꯨ ꯇꯧꯍꯟꯕꯤꯔꯝꯃꯤ ꯑꯃꯁꯨꯡ ꯃꯍꯥꯛꯀꯤ ꯒꯥꯔꯤ ꯑꯃꯁꯨ ꯂꯩꯔꯝꯃꯤ꯫ ꯚꯥꯁꯀꯔꯒꯤ ꯃꯅꯥꯎꯅꯨꯄꯥ ꯑꯃꯁꯨ ꯂꯩ꯫ ꯃꯅꯥꯎꯅꯨꯄꯥ ꯑꯗꯨ ꯂꯟꯗꯟꯒꯤ ꯌꯨꯅꯤꯚꯔꯁꯤꯇꯤ ꯑꯃꯗ ꯁꯤꯠ ꯐꯪꯂꯦ ꯍꯥꯏꯗꯨꯅ ꯂꯟꯗꯟꯗ ꯂꯥꯏꯔꯤꯛ ꯇꯝꯂꯨꯅꯕ ꯍꯥꯏꯗꯨꯅ ꯊꯥꯈꯤ꯫ ꯅꯣꯡꯃ ꯕꯦꯡꯛꯀꯤ ꯆꯤꯌꯔꯃꯦꯟ ꯑꯗꯨ ꯕꯦꯡꯛꯇ ꯂꯥꯛꯂꯝꯃꯤ꯫ ꯑꯗꯨꯒ ꯚꯥꯁꯀꯔꯗ ꯍꯥꯏꯔꯛꯏ, "ꯑꯩꯈꯣꯏꯒꯤ ꯔꯤꯖꯅꯦꯜ ꯃꯦꯅꯦꯖꯔ ꯑꯃꯁꯨꯡ ꯔꯤꯖꯅꯦꯜ ꯑꯦꯁꯤꯁꯇꯦꯟꯠ ꯑꯅꯤꯒꯤ ꯃꯔꯝꯗꯒꯤ ꯑꯩꯈꯣꯏꯒꯤ ꯕꯦꯡꯛ ꯑꯁꯤ ꯌꯥꯝꯅ ꯕꯗꯅꯥꯝ ꯆꯥꯔꯦ꯫ ꯑꯗꯨꯅ ꯑꯩꯅ ꯕꯦꯡꯛ ꯑꯁꯤꯗ ꯑꯑꯣꯟꯕ ꯈꯔ ꯁꯦꯝꯗꯣꯛꯀꯅꯤ꯫ ꯅꯍꯥꯛ ꯕꯦꯡꯛ ꯑꯁꯤꯒꯤ ꯑꯦꯁꯤꯁꯇꯦꯟꯠ ꯖꯦꯅꯦꯔꯦꯜ ꯃꯦꯅꯦꯖꯔ ꯑꯣꯏꯅ ꯍꯥꯞꯂꯕꯅꯤ꯫ ꯑꯗꯨꯒ ꯅꯪꯒꯤ ꯁꯦꯂꯔꯤꯅ ꯂꯨꯄꯥ 19,000 ꯑꯣꯏꯔꯒꯅꯤ꯫ ꯃꯁꯤꯗꯒꯤ ꯍꯦꯟꯕ ꯄꯥꯝꯂꯕꯁꯨ ꯍꯥꯏꯔꯛꯎ꯫" ꯋꯥꯍꯩ ꯑꯁꯤ ꯇꯥꯕꯗ ꯚꯥꯁꯀꯔ ꯍꯔꯥꯎꯕꯒꯤ ꯃꯄꯥꯜ ꯅꯥꯏꯔꯝꯗꯦ꯫ ꯚꯥꯁꯀꯔꯅ ꯆꯤꯌꯔꯃꯦꯟꯗ ꯃꯥꯔꯨꯇꯤ 800 ꯑꯗꯨ ꯄꯤꯕꯤꯅꯕ ꯍꯥꯏꯖꯔꯝꯃꯤ꯫ ꯆꯤꯌꯔꯃꯦꯟ ꯑꯗꯨꯅ ꯚꯥꯁꯀꯔꯗ ꯒꯥꯔꯤ ꯑꯗꯨ ꯄꯤꯔꯛꯂꯝꯃꯤ꯫ ꯚꯥꯁꯀꯔꯅ ꯌꯥꯝꯅ ꯍꯔꯥꯎꯅ ꯒꯥꯔꯤ ꯑꯗꯨ ꯄꯨꯗꯨꯅ ꯃꯌꯨꯝꯗ ꯂꯥꯛꯏ꯫ ꯃꯇꯥꯡ ꯑꯁꯤꯗ ꯑꯍꯥꯟꯕ ꯁꯤꯟ ꯑꯗꯨ ꯑꯃꯨꯛ ꯎꯠꯂꯛꯏ꯫ CBI officer ꯂꯛꯁꯃꯟꯅ ꯚꯥꯁꯀꯔꯒꯤ ꯕꯦꯡꯛ ꯁ꯭ꯇꯦꯠꯃꯦꯟꯠ ꯑꯗꯨ ꯌꯦꯡꯕꯗ ꯌꯥꯝꯅ ꯉꯛꯂꯝꯃꯤ꯫ ꯚꯥꯁꯀꯔꯒꯤ ꯑꯦꯀꯥꯎꯟꯠꯇ ꯀ꯭ꯔꯣꯔ 100 ꯌꯥꯎꯗꯨꯅ ꯂꯩꯔꯝꯕ ꯑꯗꯨꯗ꯫ ꯑꯣꯐꯤꯁꯔ ꯂꯛꯁꯃꯟꯅ ꯍꯥꯏꯔꯛꯏ, "ꯅꯪꯅ ꯕꯦꯡꯛꯀꯤ ꯊꯕꯛ ꯃꯆꯥ ꯑꯃ ꯇꯧꯔꯒ ꯑꯁꯨꯛ ꯌꯥꯝꯕ ꯄꯩꯁꯥꯁꯤ ꯀꯗꯥꯏꯗꯒꯤꯅꯣ?" ꯋꯥꯍꯪ ꯑꯁꯤ ꯇꯥꯔꯒ ꯚꯥꯁꯀꯔ ꯉꯥꯏꯍꯥꯛ ꯋꯥꯈꯜ ꯈꯜꯂꯤ꯫ ꯃꯇꯥꯡ ꯑꯁꯤꯗꯒꯤ ꯋꯥꯔꯤ ꯑꯗꯨ ꯑꯃꯨꯛ ꯃꯈꯥ ꯇꯥꯅ ꯎꯠꯂꯛꯏ꯫ ꯆꯤꯌꯔꯃꯦꯟ ꯑꯗꯨꯅ ꯚꯥꯁꯀꯔꯕꯨ ꯖꯦꯅꯦꯔꯦꯜ ꯑꯦꯁꯤꯁꯇꯦꯟꯠ ꯃꯦꯅꯦꯖꯔ ꯍꯥꯞꯂꯕ ꯃꯇꯨꯡꯗ ꯍꯥꯏꯔꯛꯏ, "ꯑꯩꯈꯣꯏꯒꯤ ꯕꯦꯡꯛ ꯑꯁꯤꯒꯤ ꯌꯥꯝꯅ ꯃꯔꯨꯑꯣꯏꯕ ꯀꯁꯇꯃꯔ ꯈꯔ ꯂꯩ꯫ ꯃꯈꯣꯏꯁꯤꯡ ꯑꯁꯤ ꯑꯩꯈꯣꯏ ꯕꯦꯡꯛꯀꯤ ꯌꯥꯝꯅ ꯃꯔꯨ ꯑꯣꯏ꯫ ꯃꯈꯣꯏꯁꯤꯡꯒꯤ ꯃꯅꯨꯡꯗꯒꯤ ꯍꯔꯁꯠ ꯃꯦꯍꯇꯥ ꯀꯧꯕ ꯑꯃ ꯌꯥꯎꯔꯤ꯫ ꯃꯍꯥꯛꯀꯤ ꯑꯦꯀꯥꯎꯟꯠ ꯑꯗꯨ ꯅꯪꯅ ꯉꯁꯤꯗꯒꯤ ꯄꯔꯁꯅꯦꯜꯂꯤ ꯍꯦꯟꯗꯜ ꯇꯧꯒꯗꯕꯅꯤ꯫" ꯑꯦꯁꯤꯁꯇꯦꯟꯠꯀꯤ ꯋꯥ ꯑꯗꯨ ꯚꯥꯁꯀꯔꯁꯨ ꯌꯥꯔꯝꯃꯤ꯫ ꯃꯊꯪꯒꯤ ꯅꯨꯃꯤꯠꯇ ꯍꯔꯁꯠ ꯃꯦꯍꯇꯥꯒꯤ ꯃꯔꯨ ꯑꯣꯏꯕ ꯃꯤꯁꯛ ꯑꯃ ꯕꯦꯡꯛ ꯑꯁꯤꯗ ꯂꯥꯛꯈꯤ꯫ ꯃꯃꯤꯡꯅ ꯁꯨꯔꯖ ꯀꯧꯏ꯫ ꯁꯨꯔꯖꯅ ꯚꯥꯁꯀꯔꯗ ꯗꯣꯀꯨꯃꯦꯟꯠ ꯈꯔ ꯄꯤꯁꯤꯟꯗꯨꯅ ꯍꯥꯏꯔꯛꯏ, "ꯃꯥꯁꯤ ꯀꯇꯥꯔꯤ ꯕꯦꯡꯛꯀꯤ BRꯅꯤ꯫ ꯕꯦꯡꯛ ꯑꯁꯤꯗ ꯆꯟꯗꯟ ꯀꯧꯕ ꯑꯦꯝꯄ꯭ꯂꯣꯌꯤ ꯑꯃ ꯌꯥꯎꯔꯝꯃꯤ꯫" ꯚꯥꯁꯀꯔꯅ ꯆꯟꯗꯟꯗ BR ꯍꯥꯏꯔꯤꯕ ꯑꯁꯤ ꯀꯔꯤꯅꯣ ꯍꯥꯏꯅ ꯍꯪꯕꯗ ꯆꯟꯗꯟꯅ ꯈꯨꯝꯂꯛꯏ, "ꯅꯍꯥꯛꯅ ꯕꯦꯡꯛꯇꯒꯤ ꯂꯣꯟ ꯂꯧꯕ ꯑꯗꯨꯃꯥꯏꯅ ꯕꯦꯡꯛꯅꯁꯨ ꯑꯇꯣꯞꯄ ꯕꯦꯡꯛꯇꯒꯤ ꯂꯣꯟ ꯂꯧꯕ ꯌꯥꯏ꯫ ꯑꯗꯨꯕꯨ RBIꯒꯤ ꯃꯇꯨꯡ ꯏꯟꯅ ꯕꯦꯡꯛ ꯑꯃꯅ ꯕꯦꯡꯛ ꯑꯃꯗ ꯗꯥꯏꯔꯦꯛ ꯂꯣꯟ ꯄꯤꯕ ꯌꯥꯗꯦ꯫ ꯕꯦꯡꯛ ꯑꯅꯤꯁꯤꯒꯤ ꯃꯔꯛꯇ ꯕ꯭ꯔꯣꯀꯔ ꯑꯃ ꯂꯩꯍꯟꯕ ꯃꯊꯧ ꯇꯥꯏ꯫ ꯑꯩꯈꯣꯏꯒꯤ ꯕꯦꯡꯛ ꯑꯁꯤꯒ ꯀꯇꯥꯔꯤ ꯕꯦꯡꯛꯀꯤ ꯃꯔꯛꯇ ꯍꯔꯁꯠ ꯃꯦꯍꯇꯥꯅ ꯕ꯭ꯔꯣꯀꯔ ꯑꯣꯏꯔꯤꯕꯅꯤ꯫ ꯍꯔꯁꯠ ꯃꯦꯍꯇꯥꯅ ꯑꯩꯈꯣꯏꯒꯤ ꯕꯦꯡꯛꯇꯒꯤ ꯄꯩꯁꯥ ꯂꯧꯗꯨꯅ ꯀꯇꯥꯔꯤ ꯕꯦꯡꯛꯇ ꯑꯃꯨꯛ ꯄꯤꯔꯤꯕꯅꯤ꯫ ꯑꯁꯨꯝꯅ ꯕ꯭ꯔꯣꯀꯔ ꯑꯣꯏꯔꯤꯕ ꯍꯔꯁꯠ ꯃꯦꯍꯇꯥꯗꯁꯨ ꯃꯗꯨꯒꯤ ꯀꯃꯤꯁꯟ ꯑꯩꯈꯣꯏꯒꯤ ꯕꯦꯡꯛ ꯑꯁꯤꯅ ꯄꯤꯔꯤꯕꯅꯤ꯫ ꯃꯁꯤꯒꯤ ꯊꯧꯑꯣꯡ ꯑꯁꯤꯅꯤ BR ꯍꯥꯏꯔꯤꯁꯤ꯫" ꯃꯊꯪꯒꯤ ꯁꯤꯟꯗ ꯚꯥꯁꯀꯔꯅ ꯁꯨꯔꯖꯇ ꯍꯥꯏꯔꯛꯏ, "ꯁꯤꯗ ꯂꯩꯔꯦ BRꯒꯤ ꯗꯣꯀꯨꯃꯦꯟꯠꯁꯤꯡ ꯑꯗꯣ꯫ ꯍꯟꯗꯛꯇꯤ ꯆꯌꯣꯜ 2ꯒꯤ ꯃꯅꯨꯡꯗ ꯄꯩꯁꯥꯁꯤꯡ ꯀ꯭ꯂꯤꯌꯥꯔ ꯇꯧꯊꯣꯛꯇꯕ ꯌꯥꯔꯣꯏ꯫" ꯁꯨꯔꯖꯅ ꯑꯃꯨꯛ ꯈꯨꯝꯂꯛꯏ, "ꯁꯥꯔ, ꯃꯁꯤꯗꯤ ꯃꯇꯝ ꯈꯔ ꯆꯪꯒꯅꯤ꯫" ꯑꯁꯨꯝꯅ ꯍꯥꯏꯗꯨꯅ ꯁꯨꯔꯖꯅ ꯚꯥꯁꯀꯔꯗ ꯄꯩꯁꯥ ꯄꯤꯖꯗꯨꯅ ꯊꯦꯝꯅꯅꯕ ꯍꯣꯠꯅꯔꯝꯃꯤ꯫ ꯃꯗꯨꯗ ꯚꯥꯁꯀꯔꯅ ꯆꯌꯣꯜ 2ꯗꯒꯤ ꯍꯦꯟꯕ ꯁꯨꯛꯌꯥ ꯌꯥꯔꯣꯏ ꯍꯥꯏꯅ ꯍꯥꯏꯈꯤ꯫ ꯅꯣꯡꯃ ꯚꯥꯁꯀꯔꯅ ꯍꯔꯁꯠ ꯃꯦꯍꯇꯥꯒꯤ ꯁ꯭ꯇꯦꯠꯃꯦꯟꯠ ꯑꯗꯨ ꯆꯦꯛ ꯇꯧꯔꯝꯃꯤ꯫ ꯃꯇꯝ ꯑꯁꯤꯗ ꯍꯔꯁꯠ ꯃꯦꯍꯇꯥꯒꯤ ꯁ꯭ꯇꯦꯠꯃꯦꯟꯠ ꯑꯗꯨꯗ ꯀ꯭ꯔꯣꯔ ꯀꯌꯥꯒꯤ ꯇ꯭ꯔꯥꯟꯖꯦꯛꯁꯟ ꯔꯦꯀꯣꯔꯗ ꯂꯩꯔꯝꯃꯤ꯫ ꯃꯁꯤꯃꯁꯨ ꯁ꯭ꯇꯦꯠꯃꯦꯟꯠ ꯑꯗꯨꯗꯒꯤ ꯈꯪꯏ ꯃꯗꯨꯗꯤ ꯍꯔꯁꯠ ꯃꯦꯍꯇꯥꯅ ꯕꯦꯡꯛ ꯑꯁꯤꯗꯒꯤ ꯕꯤꯌꯥꯔ ꯂꯧꯈ꯭ꯔꯒ ꯀꯇꯥꯔꯤ ꯕꯦꯡꯛꯇꯗꯤ ꯄꯩꯁꯥꯁꯤꯡ ꯑꯗꯨ ꯄꯤꯔꯝꯗꯦ꯫ ꯃꯁꯤꯗ ꯅꯠꯇꯅ ꯍꯔꯁꯠ ꯃꯦꯍꯇꯥꯅ ꯀꯇꯥꯔꯤ ꯕꯦꯡꯛꯇꯒꯤꯁꯨ ꯕꯤꯌꯥꯔ ꯂꯧꯗꯨꯅ ꯁꯤꯖꯤꯟꯅꯔꯝꯃꯤ꯫ ꯃꯁꯤ ꯈꯪꯂꯛꯄꯗ ꯚꯥꯁꯀꯔꯅ ꯌꯥꯝꯅ ꯉꯛꯂꯝꯃꯤ꯫ ꯍꯔꯁꯠ ꯃꯦꯍꯇꯥꯅ ꯕꯦꯡꯛꯀꯤ ꯄꯩꯁꯥꯁꯤꯡ ꯑꯗꯨꯁꯨ ꯃꯇꯝ ꯈꯔ ꯂꯩꯔꯒ ꯁꯤꯡꯗꯣꯛꯂꯝꯃꯤ꯫ ꯑꯉꯛꯄ ꯊꯧꯗꯣꯛ ꯑꯁꯤꯗꯒꯤ ꯚꯥꯁꯀꯔꯅ ꯍꯔꯁꯠ ꯃꯦꯍꯇꯥꯒꯤ ꯃꯔꯝꯗ ꯑꯦꯟꯀ꯭ꯋꯥꯏꯔꯤ ꯇꯧꯕ ꯍꯧꯔꯝꯃꯤ꯫ ꯚꯥꯁꯀꯔꯅ ꯏꯟꯚꯦꯁꯇꯤꯒꯦꯁꯟ ꯀꯌꯥ ꯇꯧꯔꯕ ꯃꯇꯨꯡꯗ ꯈꯪꯂꯛꯏ ꯃꯗꯨꯗꯤ ꯍꯔꯁꯠ ꯃꯦꯍꯇꯥꯅ ꯕꯦꯡꯛ ꯑꯅꯤꯃꯛꯇꯒꯤ ꯕꯤꯌꯥꯔ ꯂꯧꯗꯨꯅ ꯁꯤꯌꯥꯔ ꯃꯥꯔꯀꯦꯠꯇ ꯏꯟꯚꯦꯁ ꯇꯧꯗꯨꯅ ꯁꯤꯌꯥꯔ ꯑꯃ ꯍꯦꯛꯇ ꯃꯃꯜ ꯄꯤꯛꯅ ꯄꯤꯗꯨꯅ ꯂꯩꯔꯒ ꯃꯌꯥꯝꯗ ꯁꯤꯌꯥꯔ ꯑꯁꯤ ꯇꯨꯡꯗ ꯃꯃꯜ ꯌꯥꯝꯅ ꯋꯥꯡꯂꯛꯀꯅꯤ ꯍꯥꯏꯗꯨꯅ ꯂꯩꯍꯜꯂꯝꯃꯤ꯫ ꯃꯤꯌꯥꯝ ꯑꯗꯨꯅ ꯁꯤꯌꯥꯔ ꯑꯗꯨꯗ ꯏꯟꯚꯦꯁ ꯃꯌꯥꯝ ꯑꯃ ꯇꯧꯕꯗꯒꯤ ꯃꯗꯨꯒꯤ ꯃꯃꯜ ꯌꯥꯝꯅ ꯋꯥꯡꯈꯠꯂꯝꯃꯤ꯫ ꯃꯃꯜ ꯌꯥꯝꯂꯕ ꯁ꯭ꯇꯣꯛ ꯑꯗꯨ ꯍꯔꯁꯠ ꯃꯦꯍꯇꯥꯅ ꯌꯣꯟꯊꯣꯛꯂꯝꯃꯤ꯫ ꯁ꯭ꯇꯣꯛ ꯑꯗꯨ ꯍꯔꯁꯠꯅ ꯌꯣꯟꯊꯣꯛꯈꯤꯕꯒ ꯃꯃꯜꯁꯨ ꯌꯥꯝꯅ ꯍꯟꯊꯈꯤ꯫ ꯑꯁꯨꯝꯅ ꯇꯧꯗꯨꯅ ꯍꯔꯁꯠ ꯃꯦꯍꯇꯥꯅ ꯑꯇꯣꯡꯕ ꯁꯦꯟꯐꯝꯁꯤꯡ ꯑꯗꯨꯅ ꯊꯝꯍꯧꯔꯒ ꯕꯦꯡꯛꯀꯤ ꯄꯩꯁꯥꯁꯤꯡ ꯑꯗꯨꯁꯨ ꯁꯤꯡꯗꯣꯛꯂꯝꯃꯤ꯫ ꯚꯥꯁꯀꯔꯅ ꯋꯥꯔꯤ ꯄꯨꯝꯅꯃꯛ ꯑꯁꯤ ꯈꯪꯂꯛꯄꯗ ꯆꯤꯌꯔꯃꯦꯟꯗ ꯍꯥꯏꯗꯣꯛꯀꯦ ꯍꯥꯏꯅ ꯈꯜꯂꯝꯃꯤ꯫ ꯑꯗꯨꯕꯨ ꯃꯗꯨꯗ ꯀꯔꯤꯁꯨ ꯀꯥꯟꯅꯔꯣꯏ ꯈꯜꯂꯛꯇꯨꯅ ꯍꯥꯏꯗꯣꯛꯂꯝꯗꯦ꯫ ꯑꯗꯨꯒ ꯁꯨꯔꯖꯀ ꯎꯅꯗꯨꯅ ꯗꯤꯜ ꯑꯃ ꯇꯧꯔꯝꯃꯤ꯫ ꯗꯤꯜ ꯑꯗꯨꯗꯤ ꯍꯔꯁꯠ ꯃꯦꯍꯇꯥꯅ ꯑꯦꯅꯤ ꯕꯦꯡꯛ ꯑꯃꯗꯒꯤ ꯕꯤꯌꯥꯔ ꯂꯧꯕꯒ ꯃꯗꯨꯒꯤ ꯄ꯭ꯔꯣꯐꯤꯠꯇꯒꯤ 1% ꯃꯉꯣꯟꯗ ꯄꯤꯌꯨ ꯍꯥꯏꯅ ꯍꯥꯏꯔꯝꯃꯤ꯫ ꯑꯗꯨꯒ ꯁꯤꯌꯥꯔ ꯃꯥꯔꯀꯦꯠ ꯂꯩꯕ ꯌꯣꯟꯕꯒꯤ ꯄꯥꯎꯁꯨ ꯃꯉꯣꯟꯗ ꯄꯤꯔꯛꯅꯕ ꯍꯥꯏꯔꯝꯃꯤ꯫ ꯃꯔꯝꯗꯤ ꯍꯔꯁꯠꯅ ꯁ꯭ꯇꯣꯛ ꯑꯗꯨ ꯌꯣꯟꯊꯣꯛꯇꯨꯅ ꯃꯃꯜ ꯅꯦꯝꯊꯍꯟꯗ꯭ꯔꯤꯉꯩꯗ ꯃꯥꯁꯨ ꯁꯤꯌꯥꯔ ꯃꯥꯔꯀꯦꯠꯇ ꯏꯟꯚꯦꯁ ꯇꯧꯗꯨꯅ ꯀꯥꯟꯅꯕ ꯐꯪꯍꯧꯅꯕ ꯍꯥꯏꯗꯨꯅ꯫ ꯚꯥꯁꯀꯔꯒꯤ ꯗꯤꯜ ꯑꯗꯨ ꯁꯨꯔꯖꯅ ꯎꯄꯥꯏ ꯑꯃꯠꯇ ꯂꯩꯇ꯭ꯔꯗꯨꯅ ꯌꯥꯔꯝꯃꯤ꯫ ꯗꯤꯜꯒꯤ ꯃꯇꯨꯡ ꯏꯟꯅ ꯍꯔꯁꯠꯅ ꯕꯦꯡꯛꯇꯒꯤ ꯕꯤꯌꯥꯔ ꯂꯧꯕꯗ 1% ꯄ꯭ꯔꯣꯐꯤꯠ ꯑꯗꯨ ꯚꯥꯁꯀꯔꯗ ꯄꯤꯔꯛꯂꯝꯃꯤ꯫ ꯚꯥꯁꯀꯔꯅ ꯕ꯭ꯂꯦꯛ ꯃꯅꯤꯁꯤꯡ ꯑꯁꯤ ꯋꯥꯏꯠ ꯑꯣꯟꯊꯣꯛꯅꯅꯕ ꯋꯥꯈꯜ ꯈꯟꯕꯗ ꯑꯦꯟꯊꯣꯅꯤꯒꯤ ꯃꯃꯥꯟꯅꯕ ꯑꯟꯋꯥꯔ ꯀꯧꯕ ꯑꯃꯒ ꯊꯦꯡꯅꯔꯝꯃꯤ꯫ ꯚꯥꯁꯀꯔꯅ ꯋꯥꯔꯤ ꯄꯨꯝꯅꯃꯛ ꯑꯟꯋꯥꯔꯗ ꯂꯤꯕꯗ ꯑꯟꯋꯥꯔꯅ ꯍꯥꯏꯔꯛꯏ, ꯄꯩꯁꯥꯁꯤꯡ ꯑꯁꯤ ꯑꯩꯈꯣꯏꯅ ꯂꯣꯇꯔꯤ ꯇꯧꯕ ꯃꯤꯁꯤꯡꯗ ꯄꯤꯔꯕꯗꯤ ꯂꯣꯇꯔꯤ ꯐꯥꯎꯕꯒꯤ ꯄꯩꯁꯥ ꯑꯗꯨ ꯇꯦꯛꯁ ꯈꯔ ꯀꯛꯍꯧꯔꯒ ꯑꯔꯦꯝꯕ ꯄꯩꯁꯥꯁꯤꯡ ꯑꯗꯨ ꯅꯪꯒꯤ ꯕꯦꯡꯛ ꯑꯦꯀꯥꯎꯟꯗ ꯗꯥꯏꯔꯦꯛ ꯆꯪꯂꯛꯂꯒꯅꯤ꯫" ꯑꯁꯨꯝ ꯇꯧꯗꯨꯅ ꯚꯥꯁꯀꯔꯅ ꯑꯍꯥꯟꯕꯗ 25,000 ꯂꯣꯇꯔꯤꯗꯒꯤ ꯐꯪꯂꯝꯃꯤ꯫ ꯇꯦꯛꯁ ꯀꯛꯈ꯭ꯔꯕ ꯃꯇꯨꯡꯗ ꯚꯥꯁꯀꯔꯅ ꯂꯨꯄꯥ 17,000 ꯐꯪꯂꯝꯃꯤ꯫ 17,000 ꯑꯗꯨ ꯚꯥꯁꯀꯔꯅ ꯑꯃꯨꯛ ꯁꯤꯌꯔ ꯃꯥꯔꯀꯦꯠꯇ ꯏꯟꯚꯦꯁ ꯇꯧꯔꯝꯃꯤ꯫ ꯑꯁꯨꯝꯅ 17,000ꯇꯒꯤ ꯂꯥꯈ 70 ꯌꯧꯔꯛꯈꯤ꯫ ꯍꯔꯁꯠ ꯃꯦꯍꯇꯥꯅ ꯁꯤꯌꯔ ꯃꯥꯔꯀꯦꯠꯀꯤ ꯑꯔꯣꯟꯕ ꯄꯨꯝꯅꯃꯛ ꯍꯥꯏꯔꯛꯄꯅ ꯚꯥꯁꯀꯔꯅ ꯌꯥꯝꯂꯕ ꯁꯦꯟꯐꯝ ꯑꯗꯨ ꯑꯃꯨꯛꯇꯗ ꯐꯪꯕ ꯉꯝꯂꯝꯕꯅꯤ꯫ ꯁꯤꯟ ꯑꯁꯤꯗꯒꯤ ꯑꯃꯨꯛ ꯂꯛꯁꯃꯟꯅ ꯋꯥꯍꯪ ꯍꯪꯕ ꯑꯗꯨ ꯎꯠꯂꯛꯇꯨꯅ ꯚꯥꯁꯀꯔꯅ ꯈꯨꯝꯂꯛꯏ, "ꯁꯥꯔ, ꯅꯣꯡꯃ ꯑꯩꯉꯣꯟꯗ ꯂꯣꯇꯔꯤ ꯐꯥꯎꯔꯛꯈꯤ꯫ ꯃꯗꯨꯒꯤ ꯄꯩꯁꯥ ꯑꯗꯨꯅ ꯁꯤꯌꯔ ꯃꯥꯔꯀꯦꯠꯇ ꯑꯃꯨꯛ ꯏꯟꯚꯦꯁ ꯇꯧꯗꯨꯅ ꯇꯞꯅ ꯇꯞꯅ ꯀꯥꯟꯅꯔꯛꯈꯤꯕꯅꯤ꯫" ꯂꯛꯁꯃꯟꯅ ꯑꯃꯨꯛ ꯍꯪꯂꯛꯏ, "ꯅꯪꯅ ꯅꯣꯡꯃꯗ ꯂꯨꯄꯥ ꯂꯥꯈ 70 ꯀꯔꯝꯅ ꯈꯔꯁꯥ ꯇꯧꯈ꯭ꯔꯤꯕꯅꯣ?" ꯚꯥꯁꯀꯔꯅ ꯈꯨꯝꯂꯛꯏ, "ꯁꯥꯔ, ꯅꯣꯡꯃ ꯑꯩꯒꯤ ꯏꯆꯟꯅꯨꯄꯤ ꯂꯨꯍꯣꯡꯅꯕ ꯍꯥꯏꯗꯨꯅ ꯑꯩꯒꯤ ꯅꯨꯄꯤꯒ ꯏꯆꯟꯅꯨꯄꯤ ꯑꯗꯨꯒ ꯄꯨꯗꯨꯅ ꯁꯣꯄꯤꯡ ꯃꯣꯜ ꯑꯃꯗ ꯆꯠꯈꯤ꯫ ꯃꯇꯝ ꯑꯗꯨꯗ ꯑꯩꯒꯤ ꯁꯛꯐꯝ ꯌꯦꯡꯂꯒ ꯃꯈꯣꯏꯅ ꯀꯔꯤꯁꯨ ꯈꯟꯗꯅ ꯀꯔꯦꯝꯅꯔꯛꯈꯤ꯫ ꯃꯗꯨꯗ ꯑꯩꯅ ꯁꯥꯎꯅꯤꯡꯗꯨꯅ ꯍꯜꯂꯛꯂꯒ ꯒꯥꯔꯤ ꯑꯍꯟꯕ ꯑꯃ ꯂꯩꯈꯤ꯫ ꯑꯗꯨꯒ ꯑꯃꯨꯛ ꯁꯣꯄꯤꯡ ꯃꯣꯜ ꯑꯗꯨꯗ ꯆꯠꯇꯨꯅ ꯃꯈꯣꯏꯒꯤ ꯐꯤꯔꯣꯜꯁꯤꯡ ꯑꯗꯨ ꯑꯩꯅ ꯂꯣꯏꯅ ꯂꯩꯔꯛꯈꯤ꯫ ꯃꯔꯝ ꯑꯗꯨꯅ ꯅꯣꯡꯃ ꯑꯗꯨꯗ ꯂꯨꯄꯥ ꯂꯥꯈ 70 ꯑꯗꯨ ꯈꯔꯁꯥ ꯇꯧꯈꯤꯕꯅꯤ꯫" ꯃꯇꯥꯡ ꯑꯁꯤꯗꯒꯤ ꯑꯃꯨꯛ ꯋꯥꯔꯤꯒꯤ ꯁꯤꯟ ꯑꯗꯨ ꯎꯠꯂꯛꯏ꯫ ꯃꯦꯍꯇꯥꯅ ꯕꯤꯌꯥꯔ ꯂꯧꯕꯒꯤ ꯄ꯭ꯔꯣꯐꯤꯠ 1% ꯑꯗꯨ ꯄꯤꯔꯛꯇꯨꯅ ꯚꯥꯁꯀꯔꯅ ꯁꯦꯟꯐꯝ ꯑꯗꯨ ꯄꯨꯗꯨꯅ ꯑꯟꯋꯥꯔꯒꯤ ꯃꯅꯥꯛꯇ ꯂꯥꯛꯂꯝꯃꯤ꯫ ꯃꯇꯥꯡ ꯑꯁꯤꯗ ꯑꯟꯋꯥꯔꯅ ꯚꯥꯁꯀꯔꯗ ꯐꯦꯛ ꯀꯝꯄꯦꯅꯤ ꯑꯃ ꯍꯥꯡꯗꯣꯛꯅꯅꯕ ꯑꯥꯏꯗꯤꯌꯥ ꯄꯤꯔꯛꯂꯝꯃꯤ꯫ ꯃꯔꯝ ꯑꯁꯤꯗꯒꯤ ꯚꯥꯁꯀꯔꯅ ꯁꯨꯃꯇꯤꯒꯤ ꯃꯃꯤꯡꯗ ꯐꯨꯗ ꯕꯤꯖꯤꯅꯦꯁꯀꯤ ꯀꯝꯄꯅꯤ ꯑꯃ ꯍꯥꯡꯂꯝꯃꯤ꯫ ꯃꯁꯤꯒ ꯃꯔꯤ ꯂꯩꯅꯅ ꯁꯦꯝꯖꯤꯟꯕ ꯑꯦꯀꯥꯎꯟ ꯀꯌꯥꯁꯨ ꯍꯥꯡꯗꯣꯛꯂꯝꯃꯤ꯫ ꯃꯔꯝꯗꯤ ꯑꯇꯣꯞꯄ ꯂꯝꯗꯒꯤ ꯄꯣꯠ ꯆꯩ ꯊꯥꯗꯣꯛ ꯊꯥꯖꯤꯟ ꯇꯧꯅꯅꯕ ꯑꯦꯀꯥꯎꯟꯅꯤ ꯍꯥꯏꯕ ꯌꯥꯅꯅꯕꯒꯤꯗꯃꯛꯇ꯫ ꯃꯇꯝ ꯑꯁꯤꯗ ꯚꯥꯁꯀꯔ ꯌꯨ ꯊꯛꯄꯒꯤ ꯍꯩꯅꯕꯤꯁꯨ ꯍꯧꯔꯛꯂꯝꯃꯤ꯫ ꯑꯁꯨꯝꯅ ꯅꯣꯡꯃ ꯅꯣꯡꯃꯒꯤ ꯚꯥꯁꯀꯔꯗ ꯑꯍꯣꯡꯕ ꯂꯥꯛꯈꯤ꯫ ꯄꯩꯁꯥ ꯄꯥꯏꯕꯒꯤ ꯃꯨꯛꯄ ꯑꯗꯨ ꯍꯧꯔꯛꯈꯤ꯫ ꯚꯥꯁꯀꯔꯒꯤ ꯑꯑꯣꯟꯕ ꯃꯇꯧ ꯑꯁꯤꯗ ꯁꯨꯃꯇꯤꯅ ꯌꯥꯅꯤꯡꯂꯝꯗꯦ꯫ ꯅꯣꯡꯃ ꯀꯇꯥꯔꯤ ꯕꯦꯡꯛꯀꯤ ꯃꯦꯅꯦꯖꯔ ꯑꯗꯨ ꯊꯕꯛ ꯑꯃꯒꯤ ꯚꯥꯁꯀꯔꯒꯤ ꯃꯅꯥꯛꯇ ꯂꯥꯛꯂꯝꯃꯤ꯫ ꯃꯈꯣꯏ ꯑꯅꯤꯅ ꯋꯥꯔꯤ ꯁꯥꯟꯅꯕꯗ ꯕꯤꯌꯥꯔꯒꯤ ꯃꯔꯝꯗꯁꯨ ꯋꯥꯔꯤ ꯁꯥꯔꯛꯈꯤ꯫ ꯃꯇꯥꯡ ꯑꯁꯤꯗ ꯚꯥꯁꯀꯔꯅ ꯍꯥꯏꯔꯛꯏ, "ꯍꯔꯁꯠ ꯃꯦꯍꯇꯥꯗꯒꯤ ꯕꯤꯌꯥꯔꯒꯤ ꯁꯦꯟꯐꯝ ꯀ꯭ꯔꯣꯔ 90 ꯄꯤꯔꯛꯀꯗꯕ ꯋꯥꯠꯂꯤ꯫ ꯃꯁꯤꯒꯤ ꯑꯇꯣꯞꯄꯗ ꯃꯈꯥ ꯇꯥꯕ ꯕꯤꯌꯥꯔ ꯂꯧꯅꯕꯁꯨ ꯍꯥꯏꯔꯛꯂꯤ ꯁꯥꯔ꯫" ꯋꯥꯍꯩ ꯑꯁꯤ ꯇꯥꯕꯗ ꯀꯇꯥꯔꯤ ꯕꯦꯡꯛꯀꯤ ꯃꯦꯅꯦꯖꯔ ꯑꯗꯨ ꯌꯥꯝꯅ ꯉꯛꯂꯝꯃꯤ꯫ ꯑꯗꯨꯒ ꯍꯥꯏꯔꯛꯏ, "ꯀꯔꯤ ꯍꯥꯏꯕ? 90 ꯀ꯭ꯔꯣꯔꯒꯤ ꯕꯤꯌꯥꯔ ꯍꯥꯏꯕ? ꯑꯗꯨꯛ ꯌꯥꯝꯕ ꯁꯦꯟꯐꯝ ꯑꯗꯨꯒꯤ ꯕꯤꯌꯥꯔꯗꯤ ꯑꯩꯅ ꯄꯥꯁ ꯇꯧꯈꯤꯗ꯭ꯔꯤ꯫ ꯌꯥꯝꯂꯕꯗ ꯀ꯭ꯔꯣꯔ 1 ꯅꯠꯇ꯭ꯔꯒ 2ꯒꯤ ꯕꯤꯌꯥꯔ ꯉꯥꯛꯇꯅꯤ ꯑꯩꯅ ꯄꯥꯁ ꯇꯧꯈꯤꯕ꯫ ꯑꯗꯨꯒ ꯃꯁꯤꯗ ꯇꯧꯔꯤꯕ ꯁꯤꯒꯅꯦꯆꯔ ꯑꯁꯤꯁꯨ ꯑꯩꯒꯤ ꯅꯠꯇꯦ꯫ ꯍꯔꯁꯠ ꯃꯦꯍꯇꯥꯅ ꯑꯩꯒꯤ ꯁꯥꯁꯤꯟꯅꯕ ꯁꯤꯒꯅꯦꯆꯔ ꯇꯧꯔꯤꯕꯅꯤ꯫ ꯀꯔꯤꯒꯨꯝꯕ RBIꯅ ꯏꯟꯀ꯭ꯋꯥꯏꯔꯤ ꯇꯧꯔꯛꯂꯕꯗꯤ ꯑꯩꯍꯥꯛꯇꯤ ꯁꯣꯏꯗꯅ ꯖꯦꯜꯗ ꯂꯩꯔꯒꯅꯤ꯫" ꯑꯁꯨꯝꯅ ꯍꯥꯏꯔꯝꯂꯒ ꯃꯦꯅꯦꯖꯔ ꯑꯗꯨ ꯋꯥꯈꯜ ꯈꯟꯕ ꯍꯦꯟꯖꯤꯟꯗꯨꯅ ꯃꯐꯝ ꯑꯁꯤꯃꯛꯇꯗ ꯍꯥꯔꯠ ꯑꯦꯇꯦꯛ ꯇꯧꯔꯛꯂꯝꯃꯤ ꯑꯃꯁꯨꯡ ꯃꯐꯝ ꯑꯗꯨꯗ ꯑꯗꯨꯃꯛ ꯁꯤꯈꯤ꯫ ꯃꯊꯪꯒꯤ ꯁꯤꯟꯗ ꯁꯨꯔꯖꯅ ꯚꯥꯁꯀꯔꯒꯤ ꯃꯅꯥꯛꯇ ꯂꯥꯛꯇꯨꯅ ꯑꯅꯧꯕ ꯕꯤꯌꯥꯔꯒꯤ ꯃꯔꯝꯗ ꯍꯥꯏꯔꯝꯃꯤ꯫ ꯚꯥꯁꯀꯔ ꯌꯥꯝꯅ ꯁꯥꯎꯗꯨꯅ ꯍꯥꯟꯅꯒꯤ ꯕꯤꯌꯥꯔꯒꯤ ꯀ꯭ꯔꯣꯔ 90 ꯑꯗꯨ ꯁꯤꯡꯗꯣꯔꯛꯈꯣ, ꯑꯗꯨꯒ ꯑꯅꯧꯕ ꯕꯤꯌꯥꯔ ꯐꯪꯒꯅꯤ ꯍꯥꯏꯅ ꯍꯥꯏꯔꯝꯃꯤ꯫ ꯃꯊꯪꯒꯤ ꯁꯤꯟꯗ ꯑꯃꯨꯛ ꯁꯝꯕꯥ ꯑꯗꯨ ꯁ꯭ꯃꯒꯂꯤꯡꯒꯤ ꯀꯦꯁꯇ ꯄꯨꯂꯤꯁꯅ ꯐꯥꯗꯨꯅ ꯖꯦꯜꯗ ꯊꯝꯂꯝꯃꯤ꯫ ꯚꯥꯁꯀꯔꯅ ꯄꯨꯂꯤꯁꯇ ꯄꯩꯁꯥ ꯄꯤꯖꯗꯨꯅ ꯁꯝꯕꯥꯕꯨ ꯊꯥꯗꯣꯛꯍꯜꯂꯝꯃꯤ꯫ ꯚꯥꯁꯀꯔꯒꯤ ꯃꯁꯦꯟ ꯅꯨꯄꯥꯅ ꯚꯥꯁꯀꯔꯒꯤ ꯃꯅꯥꯛꯇ ꯂꯥꯛꯇꯨꯅ ꯏꯃꯥꯔꯖꯦꯟꯁꯤꯒꯤꯅꯤ ꯍꯥꯏꯗꯨꯅ ꯄꯩꯁꯥ ꯈꯔ ꯄꯤꯕꯤꯅꯕ ꯍꯥꯏꯔꯝꯃꯤ꯫ ꯇꯥꯟꯖꯥ ꯑꯁꯤꯗ ꯁꯨꯃꯇꯤꯒ ꯃꯃꯥꯒ ꯌꯥꯝꯅ ꯁꯥꯊꯤꯅ ꯈꯠꯅꯔꯛꯈꯤ, ꯃꯔꯝꯗꯤ ꯐꯨꯗ ꯕꯤꯖꯤꯅꯦꯁꯀꯤ ꯑꯥꯏꯗꯤꯌꯥꯁꯤ ꯃꯃꯥꯒꯤꯅꯤ, ꯑꯗꯨꯒ ꯁꯨꯃꯇꯤꯅ ꯃꯁꯤꯗ ꯃꯥꯏ ꯄꯥꯛꯇꯨꯅ ꯄꯩꯁꯥ ꯄꯥꯏꯈ꯭ꯔꯤꯕ ꯑꯁꯤꯁꯨ ꯃꯃꯥꯒꯤ ꯃꯔꯝꯗꯒꯤꯅꯤ ꯍꯥꯏꯅ ꯍꯥꯏꯔꯛꯄ ꯑꯗꯨꯗ ꯁꯨꯃꯇꯤꯗꯤ ꯃꯩ ꯍꯧꯅ ꯁꯥꯎꯅꯤꯡꯂꯝꯃꯤ, ꯑꯗꯨꯒ ꯃꯥꯒꯤ ꯗꯨꯀꯥꯟ ꯑꯗꯨ ꯊꯨꯒꯥꯏꯔꯛꯈꯤ꯫ ꯊꯧꯗꯣꯛ ꯑꯁꯤꯗ ꯆꯍꯤ ꯀꯌꯥꯗꯒꯤ ꯋꯥ ꯑꯃꯠꯇ ꯉꯥꯡꯂꯛꯇ꯭ꯔꯕ ꯚꯥꯁꯀꯔꯒꯤ ꯃꯄꯥꯅ ꯊꯣꯛꯂꯛꯇꯨꯅ ꯚꯥꯁꯀꯔꯒꯤ ꯈꯨꯗꯥꯡ ꯄꯥꯏꯗꯨꯅ ꯄꯨꯁꯤꯟꯈ꯭ꯔꯒ ꯍꯪꯂꯛꯏ, "ꯅꯪ ꯁꯦꯡꯅ ꯈꯨꯝꯃꯨ, ꯅꯪꯅ ꯇꯧꯔꯤꯕ ꯊꯕꯛ ꯑꯁꯤ ꯀꯔꯤꯅꯣ? ꯐꯨꯗ ꯕꯤꯖꯤꯅꯦꯁ ꯑꯁꯤꯒꯤ ꯕꯤꯜ ꯑꯁꯤ ꯌꯦꯡꯕꯗ ꯑꯁꯦꯡꯕ ꯅꯠꯇꯦ ꯍꯥꯏꯕ ꯈꯪꯏ꯫ ꯃꯁꯤꯃꯁꯨ ꯀꯥꯎꯒꯅꯨ, ꯑꯩꯁꯦ ꯅꯪꯒꯤ ꯅꯄꯥꯅꯤ, ꯑꯗꯨꯒ ꯆꯥꯔꯇꯔ ꯑꯦꯀꯥꯎꯟꯇꯦꯟꯠꯁꯨ ꯑꯣꯏꯔꯝꯂꯤꯕꯅꯤ꯫" ꯋꯥꯍꯩ ꯑꯁꯤ ꯇꯥꯔꯒ ꯚꯥꯁꯀꯔꯅ ꯋꯥꯔꯤꯁꯤꯡ ꯑꯗꯨ ꯄꯨꯝꯅꯃꯛ ꯃꯄꯥꯗ ꯇꯝꯂꯝꯃꯤ꯫ ꯋꯥꯔꯤ ꯄꯨꯝꯅꯃꯛ ꯈꯪꯂꯕ ꯃꯇꯨꯡꯗ ꯃꯄꯥꯅ ꯚꯥꯁꯀꯔꯕꯨ ꯑꯆꯨꯝꯕ ꯂꯝꯕꯤ ꯇꯥꯛꯄꯤꯔꯝꯃꯤ꯫ ꯚꯥꯁꯀꯔꯁꯨ ꯃꯄꯥꯒꯤ ꯋꯥ ꯇꯥꯕꯗꯒꯤ ꯄꯩꯁꯥꯒꯤ ꯇꯨꯡꯗ ꯉꯥꯎꯔꯝꯕ ꯑꯗꯨ ꯒ꯭ꯌꯥꯟ ꯇꯥꯔꯛꯇꯨꯅ ꯃꯁꯦꯟ ꯅꯨꯄꯥꯒꯤ ꯑꯃꯗꯤ ꯁꯝꯕꯥꯒꯤ ꯃꯇꯦꯡ ꯄꯥꯡꯕꯤꯔꯝꯃꯤ꯫ ꯑꯗꯨꯒ ꯃꯥꯅ ꯍꯥꯟꯅ ꯃꯤꯉꯣꯟꯗ ꯊꯃꯣꯏ ꯁꯣꯛꯍꯟꯈꯤꯕꯁꯤꯡ ꯑꯗꯨꯁꯨ ꯂꯥꯜꯂꯦ ꯍꯥꯏꯅ ꯍꯥꯏꯖꯔꯝꯃꯤ꯫ ꯃꯁꯤꯒꯤ ꯃꯇꯨꯡꯗ ꯅꯣꯡꯃ ꯖꯦꯅꯦꯔꯦꯜ ꯃꯦꯅꯦꯖꯔꯅ ꯚꯥꯁꯀꯔꯕꯨ ꯀꯧꯗꯨꯅ ꯍꯪꯂꯛꯏ, "ꯅꯍꯥꯛꯅ ꯀꯔꯤ ꯃꯔꯝꯒꯤꯅꯣ ꯍꯔꯁꯠ ꯃꯦꯍꯇꯥꯒꯤ ꯕꯤꯌꯥꯔ ꯑꯦꯄ꯭ꯔꯨꯞ ꯇꯧꯗ꯭ꯔꯤꯕꯗꯣ?" ꯚꯥꯁꯀꯔꯅ ꯈꯨꯝꯂꯛꯏ, "ꯁꯥꯔ, ꯃꯈꯣꯏꯗꯒꯤ 90 ꯀ꯭ꯔꯣꯔ ꯁꯤꯡꯗꯣꯔꯛꯀꯗꯕ ꯗ꯭ꯌꯨ ꯂꯩꯔꯤ꯫ ꯑꯗꯨꯅ ꯑꯩꯅ ꯀꯔꯝꯅ ꯃꯈꯥ ꯇꯥꯕ ꯕꯤꯌꯥꯔ ꯑꯦꯄ꯭ꯔꯨꯞ ꯇꯧꯒꯗꯧꯔꯤꯕꯅꯣ ꯁꯥꯔ?" ꯖꯦꯅꯦꯔꯦꯜ ꯃꯦꯅꯦꯖꯔ ꯑꯗꯨꯅ ꯄꯨꯝꯅꯃꯛ ꯑꯣꯏꯗꯨꯅꯁꯨ ꯕꯤꯌꯥꯔ ꯑꯗꯨ ꯑꯦꯄ꯭ꯔꯨꯞ ꯇꯧꯈꯤꯅꯕ ꯍꯥꯏꯕꯗ ꯚꯥꯁꯀꯔꯅ ꯀꯣꯟꯅ ꯃꯉꯣꯟꯗ ꯑꯋꯥꯕ ꯇꯥꯒꯅꯤ ꯈꯟꯗꯨꯅ ꯕꯦꯡꯛ ꯑꯗꯨꯗꯒꯤ ꯔꯤꯖꯥꯏꯟ ꯇꯧꯔꯛꯈꯤ꯫ ꯑꯁꯨꯝꯅ ꯚꯥꯁꯀꯔꯅ ꯔꯤꯖꯥꯏꯟ ꯇꯧꯈꯤꯕ ꯍꯦꯛ ꯅꯣꯡꯉꯥꯟꯕꯒ CBI officer ꯂꯛꯁꯃꯟꯅ ꯃꯥꯒꯤ ꯇꯤꯝ ꯑꯗꯨꯒ ꯂꯣꯏꯅꯗꯨꯅ ꯂꯥꯛꯂꯒ ꯚꯥꯁꯀꯔꯕꯨ ꯏꯟꯚꯦꯁꯇꯤꯒꯦꯁꯟ ꯇꯧꯗꯨꯅ ꯄꯨꯔꯛꯈꯤꯕꯅꯤ꯫ ꯋꯥꯔꯤꯒꯤ ꯁꯤꯟ ꯂꯣꯏꯗꯨꯅ ꯂꯛꯁꯃꯟꯅ ꯚꯥꯁꯀꯔꯗ ꯍꯥꯏꯔꯛꯏ, "ꯅꯪꯅ ꯕ꯭ꯂꯦꯛ ꯃꯅꯤꯁꯤꯡ ꯑꯁꯤ ꯋꯥꯏꯠ ꯑꯣꯟꯊꯣꯛꯇꯨꯅ ꯅꯪꯒꯤ ꯑꯦꯀꯥꯎꯟꯠꯇ ꯌꯥꯎꯔꯤꯕꯁꯤ ꯃꯤꯀꯨꯞ ꯑꯃꯗ ꯑꯩꯅ ꯃꯥꯡꯍꯟꯈꯤꯕ ꯉꯝꯃꯤ꯫ ꯑꯩꯅ ꯏꯟꯀꯝ ꯇꯦꯛꯁ ꯑꯣꯐꯤꯁꯔꯗ ꯍꯥꯏꯗꯣꯛꯂꯕꯗꯤ ꯅꯪ ꯁꯣꯏꯗꯅ ꯖꯦꯜꯗꯁꯨ ꯂꯩꯒꯅꯤ꯫ ꯑꯗꯨꯅ ꯀ꯭ꯔꯣꯔ 100 ꯑꯗꯨ ꯍꯔꯁꯠ ꯃꯦꯍꯇꯥꯗ ꯌꯥꯝꯅ ꯐꯖꯅ ꯄꯤꯊꯣꯛꯈꯣ꯫" ꯋꯥꯍꯩ ꯑꯁꯤꯗꯒꯤ ꯑꯩꯈꯣꯏꯅ ꯈꯪꯏ ꯃꯗꯨꯗꯤ ꯂꯛꯁꯃꯟ, ꯖꯦꯅꯦꯔꯦꯜ ꯃꯦꯅꯦꯖꯔ ꯑꯃꯁꯨꯡ ꯍꯔꯁꯠ ꯃꯦꯍꯇꯥ ꯑꯁꯤ ꯑꯔꯣꯟꯕꯗ ꯃꯔꯤ ꯂꯩꯅꯕ ꯑꯣꯏꯔꯝꯃꯤ꯫ ꯑꯁꯨꯝꯅ ꯚꯥꯁꯀꯔꯒꯤ ꯀ꯭ꯔꯣꯔ 100 ꯑꯗꯨ ꯍꯔꯁꯠꯇ ꯄꯤꯈ꯭ꯔꯕꯗꯤ ꯍꯔꯁꯠꯇ ꯇꯣꯜꯂꯤꯕ ꯕꯦꯡꯛꯀꯤ ꯁꯦꯟꯐꯝꯁꯤꯡ ꯑꯗꯨ ꯁꯤꯡꯗꯣꯛꯈ꯭ꯔꯅꯤ, ꯑꯗꯨꯒ ꯚꯥꯁꯀꯔꯁꯨ ꯖꯦꯜꯗ ꯆꯪꯂꯔꯣꯏ ꯍꯥꯏꯅ ꯚꯥꯁꯀꯔꯗ ꯍꯥꯏꯔꯝꯃꯤ꯫ ꯄꯨꯝꯅꯃꯛ ꯑꯁꯤꯗ ꯖꯦꯅꯦꯔꯦꯜ ꯃꯦꯅꯦꯖꯔꯁꯨ ꯌꯥꯎꯔꯝꯕꯅ ꯚꯥꯁꯀꯔꯅ ꯎꯄꯥꯏ ꯂꯩꯇꯅ ꯃꯥꯒꯤ ꯑꯦꯀꯥꯎꯟꯠꯇꯒꯤ ꯀ꯭ꯔꯣꯔ 100 ꯑꯗꯨ ꯇ꯭ꯔꯥꯟꯁꯐꯔ ꯇꯧꯊꯣꯛꯂꯝꯃꯤ, ꯑꯗꯨꯒ ꯍꯜꯂꯛꯈꯤ꯫ ꯃꯊꯪꯒꯤ ꯅꯨꯃꯤꯠꯇ ꯃꯌꯥꯝ ꯑꯗꯨ ꯑꯉꯛꯄ ꯊꯧꯗꯣꯛ ꯑꯃ ꯈꯪꯂꯛꯈꯤ, ꯃꯗꯨꯗꯤ ꯚꯥꯁꯀꯔꯅ ꯅꯨꯃꯤꯠ 10ꯅꯤꯒꯤ ꯃꯃꯥꯡꯗ ꯕꯦꯡꯛꯇ ꯊꯝꯕ ꯄꯩꯁꯥꯁꯤꯡ ꯄꯨꯝꯅꯃꯛ ꯂꯧꯊꯣꯛꯇꯨꯅ ꯄꯨꯈꯤꯔꯝꯃꯤ ꯍꯥꯏꯕ꯫ ꯚꯥꯁꯀꯔꯅ ꯇ꯭ꯔꯥꯟꯁꯐꯔ ꯇꯧꯕ ꯑꯗꯨ ꯖꯦꯅꯦꯔꯦꯜ ꯃꯦꯅꯦꯖꯔꯁꯨ ꯄꯥꯈꯠꯄ ꯑꯃꯒ ꯂꯣꯏꯅꯅ ꯀꯨꯞꯅ ꯌꯦꯡꯍꯧꯈꯤꯗꯦ꯫ ꯃꯔꯝ ꯑꯁꯤꯅ ꯚꯥꯁꯀꯔꯅ ꯆꯂꯥꯛ ꯁꯥꯟꯅꯈꯤꯕꯅꯤ꯫ ꯃꯊꯪꯒꯤ ꯁꯤꯟꯗ ꯚꯥꯁꯀꯔꯅ ꯃꯥꯒꯤ ꯐꯦꯃꯤꯂꯤꯒ ꯄꯨꯟꯅ ꯐ꯭ꯂꯥꯏꯠ ꯇꯣꯡꯗꯨꯅ ꯑꯃꯦꯔꯤꯀꯥꯗ ꯆꯠꯂꯝꯃꯤ꯫ ꯃꯇꯥꯡ ꯑꯁꯤꯗ ꯚꯥꯁꯀꯔꯅ ꯃꯄꯥꯗ ꯋꯥꯔꯤ ꯄꯨꯝꯅꯃꯛ ꯂꯤꯈꯤꯕ ꯑꯗꯨꯗ ꯃꯄꯥꯅ ꯍꯥꯏꯔꯛꯄ ꯑꯗꯨ ꯎꯠꯂꯛꯏ꯫ ꯃꯄꯥꯅ ꯚꯥꯁꯀꯔꯗ ꯍꯥꯏ, "ꯅꯪꯒꯤ ꯑꯦꯀꯥꯎꯟꯠꯇ ꯌꯥꯎꯔꯤꯕ ꯄꯩꯁꯥꯁꯤꯡ ꯑꯗꯨꯒꯤ ꯃꯔꯝꯗ CBI ꯑꯃꯁꯨꯡ RBIꯒꯤ ꯑꯣꯐꯤꯁꯔꯁꯤꯡ ꯑꯃꯗꯤ ꯏꯟꯀꯝ ꯇꯦꯛꯁꯀꯤ ꯑꯣꯐꯤꯁꯔꯁꯤꯡꯅ ꯁꯣꯏꯗꯅ ꯊꯤꯒꯠꯂꯛꯂꯒꯅꯤ꯫ ꯃꯗꯨꯗ ꯆꯦꯟꯐꯝ ꯑꯃꯠꯇ ꯂꯩꯔꯣꯏ꯫ ꯑꯗꯨꯅ ꯅꯪꯒꯤ ꯄꯩꯁꯥꯁꯤꯡ ꯑꯗꯨ ꯂꯣꯏꯅ ꯂꯧꯊꯣꯛꯂꯣ, ꯑꯗꯨꯒ ꯑꯃꯦꯔꯤꯀꯥꯗ ꯌꯨꯝ ꯑꯃ ꯂꯧꯗꯨꯅ ꯂꯩꯔꯨꯔꯁꯤ꯫" ꯑꯁꯨꯝꯅ ꯍꯥꯟꯅ ꯄ꯭ꯂꯥꯟ ꯇꯧꯗꯨꯅ ꯚꯥꯁꯀꯔꯅ ꯌꯥꯝꯂꯕ ꯁꯦꯟꯐꯝ ꯑꯗꯨ ꯄꯨꯗꯨꯅ ꯑꯃꯦꯔꯤꯀꯥꯗ ꯂꯥꯛꯈꯤ ꯑꯃꯁꯨꯡ ꯖꯦꯅꯦꯔꯦꯜ ꯃꯦꯅꯦꯖꯔ ꯑꯃꯗꯤ ꯍꯔꯁꯠ ꯃꯦꯍꯇꯥ ꯑꯗꯨꯒ ꯂꯛꯁꯃꯟꯒꯤ ꯃꯔꯝꯗ ꯄꯥꯎ ꯄꯨꯝꯅꯃꯛ ꯇꯝꯊꯣꯛꯇꯨꯅ ꯐꯥꯍꯟꯈꯤ꯫ ꯑꯁꯨꯝꯅ ꯃꯈꯣꯏ ꯑꯍꯨꯝꯗ ꯃꯔꯥꯜ ꯄꯨꯝꯅꯃꯛ ꯁꯤꯖꯤꯟꯗꯨꯅ ꯚꯥꯁꯀꯔꯅ ꯑꯃꯦꯔꯤꯀꯥꯗ ꯌꯥꯝꯅ ꯅꯨꯡꯉꯥꯏꯅ ꯂꯩꯈꯤ꯫ ꯑꯗꯨꯒ ꯃꯇꯥꯡ ꯑꯁꯤꯗ ꯐꯤꯂꯝ ꯑꯁꯤꯒꯤ ꯑꯔꯣꯏꯕ ꯁꯔꯨꯛ ꯑꯣꯏꯈꯤ꯫ ꯃꯌꯥꯝꯅ ꯐꯤꯂꯝ ꯑꯁꯤꯕꯨ ꯄꯥꯝꯕꯤꯔꯕꯗꯤ ꯂꯥꯏꯛ ꯇꯧꯕꯤꯔꯝꯃꯨ ꯑꯃꯁꯨꯡ ꯚꯤꯗꯤꯑꯣ ꯑꯁꯤꯕꯨ ꯑꯗꯣꯝ ꯑꯗꯣꯝꯒꯤ ꯋꯥꯆꯞ, ꯏꯟꯁꯇꯥꯒ꯭ꯔꯥꯝꯗꯁꯨ ꯁꯤꯌꯥꯔ ꯇꯧꯕꯤꯔꯝꯃꯨ꯫ ꯑꯗꯣꯝꯒꯤ ꯇꯧꯕꯤꯃꯜ ꯀꯥꯎꯖꯔꯣꯏ꯫ ꯃꯊꯪꯒꯤ ꯅꯨꯡꯉꯥꯏꯔꯕ ꯐꯤꯂꯝ ꯑꯃꯗ ꯑꯃꯨꯛ ꯊꯦꯡꯅꯃꯤꯟꯅꯁꯤ꯫ ꯉꯁꯤꯒꯤ ꯑꯣꯏꯅꯗꯤ ꯃꯇꯥꯡ ꯑꯁꯤꯗ ꯇꯦꯟꯁꯤꯟꯖꯔꯤ꯫ ꯇꯥꯕꯤꯔꯤꯕ ꯑꯃꯗꯤ ꯃꯤꯠꯌꯦꯡ ꯇꯥꯕꯤꯔꯤꯕꯁꯤꯡꯕꯨ ꯑꯍꯥꯟꯕꯃꯛꯇꯗ ꯏꯀꯥꯏ ꯈꯨꯝꯅꯖꯕꯒ ꯂꯣꯏꯅꯅ ꯇꯔꯥꯝꯅ ꯑꯣꯛꯆꯔꯤ꯫ ꯉꯁꯤ ꯑꯃꯨꯛ ꯄꯨꯝꯅꯃꯛꯀꯤꯗꯃꯛꯇ ꯄꯨꯖꯔꯛꯂꯤꯕ ꯌꯥꯝꯅ ꯅꯨꯡꯉꯥꯏꯔꯒꯗꯕ ꯐꯤꯂꯝ ꯑꯁꯤ ꯂꯛꯀꯤ ꯚꯥꯁꯀꯔ ꯍꯥꯏꯔꯤꯕ ꯐꯤꯂꯝ ꯑꯗꯨꯅꯤ꯫ ꯂꯛꯀꯤ ꯚꯥꯁꯀꯔ ꯍꯥꯏꯔꯤꯕ ꯐꯤꯂꯝ ꯑꯁꯤ 2024ꯒꯤ ꯑꯣꯛꯇꯣꯕꯔ 31st release ꯇꯧꯈꯤꯕ ꯌꯥꯝꯅ ꯅꯧꯔꯤꯕ ꯐꯤꯂꯝ ꯑꯃꯅꯤ꯫ ꯐꯤꯂꯝ ꯑꯁꯤ ꯀ꯭ꯔꯥꯏꯝ ꯑꯃꯁꯨꯡ ꯗ꯭ꯔꯃꯥꯗ ꯌꯨꯝꯐꯝ ꯑꯣꯏꯔꯤ꯫ ꯐꯤꯂꯝ ꯑꯁꯤꯒꯤ ꯃꯔꯨꯑꯣꯏꯕ ꯔꯣꯜ ꯂꯧꯔꯤꯕꯁꯤꯡ ꯑꯗꯨꯗꯤ ꯗꯨꯜꯀꯔ ꯁꯜꯃꯥꯟ ꯑꯃꯁꯨꯡ ꯃꯤꯅꯥꯛꯁꯤ ꯆꯧꯙꯔꯤ ꯑꯁꯤꯅꯤ꯫ ꯐꯤꯂꯝ ꯑꯁꯤꯒꯤ ꯔꯦꯇꯤꯡꯁꯤꯡꯗꯤ IMDbꯗ 10ꯒꯤ ꯃꯅꯨꯡꯗ 8.4 ꯐꯪꯂꯤ, ꯑꯗꯨꯒ ꯒꯦꯖꯦꯠꯁ 360ꯅ ꯁ꯭ꯇꯥꯔ 5ꯒꯤ ꯃꯅꯨꯡꯗ 3.7 ꯁ꯭ꯇꯥꯔ ꯄꯤꯔꯤ꯫ ꯐꯤꯂꯝ ꯑꯁꯤ ꯌꯥꯝꯅ ꯅꯧꯔꯤꯕꯇ ꯅꯠꯇꯅ ꯃꯌꯥꯝꯅꯁꯨ ꯌꯥꯝꯅ ꯄꯥꯝꯅꯔꯤꯕ ꯐꯤꯂꯝ ꯑꯃꯅꯤ꯫ ꯑꯁꯤꯒꯨꯝꯂꯕ ꯅꯨꯡꯉꯥꯏ ꯅꯨꯡꯉꯥꯏꯔꯕ ꯐꯤꯂꯝꯁꯤꯡ ꯑꯁꯤꯕꯨ ꯌꯦꯡꯕꯤꯅꯕ ꯆꯦꯅꯦꯜ ꯑꯁꯤ ꯁꯕꯁꯀ꯭ꯔꯥꯏꯕ ꯇꯧꯕꯤꯗꯨꯅ ꯁꯤꯌꯥꯔ, ꯀꯃꯦꯟꯠ ꯇꯧꯕꯤꯔꯛꯎ꯫ ꯑꯩꯈꯣꯏꯕꯨ ꯁꯄꯣꯔꯠ ꯇꯧꯕꯤꯌꯨ ꯍꯥꯏꯖꯔꯤ꯫ ꯑꯗꯨꯗꯤ ꯃꯌꯥꯝ, ꯌꯥꯝꯅ ꯀꯣꯏꯊꯣꯛꯇꯅ ꯐꯤꯂꯝꯒꯤ ꯋꯥꯔꯤꯗ ꯑꯃꯨꯛ ꯄꯨꯛꯅꯤꯡ ꯆꯤꯡꯁꯤꯟꯖꯔꯤ꯫ ꯐꯤꯂꯝ ꯑꯁꯤ ꯍꯧꯔꯛꯄꯗ 1992ꯒꯤ ꯃꯇꯝꯅꯤ꯫ ꯃꯨꯝꯕꯥꯏꯒꯤ ꯃꯐꯝ ꯑꯃ ꯎꯠꯂꯛꯏ꯫ ꯁꯤꯟ ꯑꯁꯤꯗ ꯚꯥꯁꯀꯔ ꯀꯧꯕ ꯃꯤꯑꯣꯏ ꯑꯃ ꯃꯣꯔꯅꯤꯡ ꯋꯥꯛ ꯇꯧꯔꯨꯔꯒ ꯃꯌꯨꯝ ꯇꯝꯅ ꯂꯥꯛꯏ꯫ ꯃꯇꯝ ꯑꯁꯤꯗ CBI officer Lakshman ꯑꯃꯁꯨꯡ ꯃꯈꯣꯏꯒꯤ ꯇꯤꯝꯅ ꯚꯥꯁꯀꯔꯒꯤ ꯃꯌꯨꯝꯗ ꯔꯦꯗ ꯆꯠꯊꯔꯝꯃꯤ, ꯑꯗꯨꯒ ꯚꯥꯁꯀꯔꯕꯨ ꯐꯥꯗꯨꯅ ꯄꯨꯈꯤ꯫ ꯑꯣꯐꯤꯁꯔ ꯂꯛꯁꯃꯟꯅ ꯚꯥꯁꯀꯔ ꯑꯗꯨ ꯕꯦꯡꯛ ꯑꯃꯗ ꯄꯨꯗꯨꯅ ꯂꯥꯛꯏ꯫ ꯕꯦꯡꯛ ꯑꯁꯤ ꯚꯥꯁꯀꯔꯅ ꯊꯕꯛ ꯇꯧꯔꯝꯕ ꯕꯦꯡꯛ ꯑꯃꯅꯤ꯫ ꯕꯦꯡꯛ ꯑꯁꯤ ꯃꯒꯙ ꯕꯦꯡꯛꯅꯤ꯫ ꯂꯛꯁꯃꯟꯅ ꯚꯥꯁꯀꯔꯗ ꯍꯥꯏꯔꯛꯏ, "ꯅꯈꯣꯏꯒꯤ ꯕꯦꯡꯛ ꯑꯁꯤꯗ ꯌꯥꯝꯅ ꯆꯥꯎꯕ ꯁꯦꯟꯐꯝꯒꯤ ꯆꯦꯟꯅꯕ ꯂꯩ, ꯑꯗꯨꯅ ꯑꯩꯈꯣꯏ ꯃꯗꯨꯒꯤ ꯃꯔꯝꯗ ꯊꯤꯖꯤꯟꯕ ꯂꯥꯛꯄꯅꯤ꯫" ꯇꯥꯟꯖꯥ ꯑꯁꯤꯗ ꯚꯥꯁꯀꯔꯒꯤ ꯅꯨꯄꯤ ꯁꯨꯃꯇꯤꯅ ꯚꯥꯁꯀꯔꯗ ꯀꯣꯜ ꯇꯧꯔꯛꯇꯨꯅ ꯃꯌꯨꯝꯗ CBI ꯂꯥꯛꯂꯒ ꯌꯨꯝꯗ ꯊꯤꯕ ꯍꯨꯝꯕ ꯇꯧꯔꯤ, ꯅꯍꯥꯛ ꯀꯗꯥꯏꯗ ꯂꯩꯕꯅꯣ ꯍꯥꯏꯅ ꯍꯪꯂꯛꯈꯤ꯫ ꯚꯥꯁꯀꯔꯅ ꯁꯨꯃꯇꯤꯗ ꯍꯥꯏꯈꯤ, "ꯅꯍꯥꯛ ꯀꯔꯤꯁꯨ ꯈꯟꯒꯅꯨ, ꯃꯈꯣꯏꯁꯤꯡ ꯑꯗꯨ ꯃꯈꯣꯏꯒꯤ ꯊꯕꯛ ꯃꯄꯨꯡ ꯐꯥꯅ ꯇꯧꯍꯜꯂꯨ꯫" ꯑꯁꯨꯝꯅ ꯍꯥꯏꯗꯨꯅ ꯐꯣꯟ ꯑꯗꯨ ꯊꯝꯈꯤ꯫ ꯕꯦꯡꯛ ꯑꯁꯤꯗ CBI ꯑꯣꯐꯤꯁꯔꯁꯤꯡ ꯑꯗꯨꯅ ꯕꯦꯡꯛꯀꯤ ꯐꯥꯏꯜꯁꯤꯡ ꯑꯗꯨ ꯂꯣꯏꯅ ꯆꯥꯏꯊꯣꯛꯇꯨꯅ ꯌꯦꯡꯉꯤ꯫ ꯃꯇꯝ ꯑꯁꯤꯗ ꯚꯥꯁꯀꯔꯅ ꯃꯥꯒꯤ ꯍꯧꯈ꯭ꯔꯕ ꯋꯥꯔꯤ ꯑꯗꯨ ꯂꯤꯔꯛꯏ꯫ ꯚꯥꯁꯀꯔ ꯑꯁꯤ ꯃꯒꯙ ꯕꯦꯡꯛ ꯑꯁꯤꯗ ꯑꯄꯤꯛꯄ ꯊꯕꯛ ꯑꯃ ꯄꯨꯔꯝꯃꯤ꯫ ꯃꯇꯝ ꯑꯁꯤꯗ ꯚꯥꯁꯀꯔꯒꯤ ꯁꯦꯂꯔꯤ ꯂꯨꯄꯥ 6,000ꯅꯤ꯫ ꯚꯥꯁꯀꯔꯗ ꯃꯤꯒꯤ ꯄꯩꯁꯥ ꯂꯨꯄꯥ 36,000ꯁꯨ ꯇꯣꯟꯗꯨꯅ ꯂꯩꯔꯝꯃꯤ꯫ ꯚꯥꯁꯀꯔ ꯑꯁꯤ ꯃꯍꯥꯛꯀꯤ ꯁ꯭ꯀꯨꯇꯔꯗ ꯅꯨꯃꯤꯠ ꯈꯨꯗꯤꯡꯒꯤ ꯃꯇꯝ ꯆꯥꯅ ꯕꯦꯡꯛꯇ ꯆꯠꯇꯨꯅ ꯁꯦꯅꯤꯌꯔꯁꯤꯡꯅ ꯄꯤꯕ ꯊꯕꯛꯁꯤꯡ ꯑꯗꯨ ꯆꯨꯝꯅ ꯆꯨꯝꯅ ꯇꯧꯏ꯫ ꯚꯥꯁꯀꯔꯅ ꯈꯟꯖꯩ ꯃꯗꯨꯗꯤ ꯊꯃꯣꯏ ꯁꯦꯡꯅ ꯊꯕꯛ ꯑꯁꯤ ꯇꯧꯔꯕꯗꯤ ꯅꯣꯡꯃꯗꯤ ꯁꯣꯏꯗꯅ ꯄ꯭ꯔꯣꯃꯣꯁꯟ ꯐꯪꯒꯅꯤ ꯍꯥꯏꯅ꯫ ꯃꯇꯝ ꯑꯁꯤꯗ ꯀꯝꯄ꯭ꯌꯨꯇꯔ ꯌꯥꯝꯅ ꯁꯤꯖꯤꯟꯅꯔꯝꯗꯦ꯫ ꯃꯔꯝ ꯑꯁꯤꯅ ꯁ꯭ꯇꯦꯠꯃꯦꯟꯠꯁꯤꯡ ꯑꯃꯁꯨꯡ ꯑꯦꯄ꯭ꯂꯥꯏꯟꯁꯁꯤꯡ ꯃꯦꯅꯨꯑꯦꯂꯤ ꯑꯣꯏꯅ ꯁꯤꯖꯤꯟꯅꯔꯝꯃꯤ꯫ ꯑꯗꯨꯒ ꯊꯥ 3 ꯅꯠꯇ꯭ꯔꯒ ꯊꯥ 6 ꯂꯩꯔꯒ ꯗꯥꯇꯥꯁꯤꯡ ꯑꯗꯨ ꯀꯝꯄ꯭ꯌꯨꯇꯔꯗ ꯍꯥꯞꯆꯤꯜꯂꯝꯃꯤ꯫ ꯕꯦꯡꯛ ꯑꯁꯤꯒꯤ ꯒꯦꯔꯦꯖꯇ ꯃꯥꯔꯨꯇꯤ 800 ꯑꯃ ꯈꯥꯝꯗꯨꯅ ꯂꯩ꯫ ꯍꯥꯏꯔꯤꯕ ꯒꯥꯔꯤ ꯑꯁꯤ ꯃꯤꯑꯣꯏ ꯑꯃꯅ ꯕꯦꯡꯛꯀꯤ ꯂꯣꯟ ꯊꯤꯕ ꯉꯝꯗꯕꯗꯒꯤ ꯐꯥꯒꯠꯂꯛꯈꯤꯕ ꯒꯥꯔꯤꯅꯤ꯫ ꯚꯥꯁꯀꯔꯅ ꯅꯨꯃꯤꯠ ꯈꯨꯗꯤꯡꯒꯤ ꯒꯥꯔꯤ ꯑꯗꯨ ꯌꯦꯡꯗꯨꯅ ꯃꯄꯨꯛꯅꯤꯡꯗ ꯈꯟꯖꯩ, "ꯅꯣꯡꯃꯗꯤ ꯑꯩꯒꯤꯁꯨ ꯑꯁꯤꯒꯨꯝꯕ ꯒꯥꯔꯤ ꯑꯁꯤ ꯂꯩꯒꯅꯤꯀꯣ" ꯍꯥꯏꯅ꯫ ꯕꯦꯡꯛ ꯑꯁꯤꯗ ꯚꯥꯁꯀꯔꯒꯤ ꯂꯨꯅ ꯇꯤꯟꯅꯕ ꯃꯃꯥꯟꯅꯕ ꯑꯃꯁꯨ ꯂꯩ꯫ ꯃꯈꯣꯏ ꯑꯅꯤ ꯀ꯭ꯂꯥꯁꯃꯦꯠ ꯑꯣꯏꯔꯛꯈꯤ꯫ ꯑꯗꯨꯕꯨ ꯚꯥꯁꯀꯔꯗꯤ ꯂꯥꯏꯔꯤꯛ ꯍꯩꯕꯅ ꯕꯦꯡꯛ ꯑꯁꯤꯗ ꯑꯦꯝꯄ꯭ꯂꯣꯌꯤ ꯑꯣꯏꯈꯤꯕꯅꯤ꯫ ꯑꯗꯨꯒ ꯃꯃꯥꯟꯅꯕ ꯁꯝꯕꯥ ꯑꯁꯤꯅ ꯕꯦꯡꯛ ꯑꯁꯤꯗ ꯀ꯭ꯂꯥꯔꯛ ꯑꯣꯏꯅ ꯊꯕꯛ ꯇꯧꯔꯝꯃꯤ꯫ ꯚꯥꯁꯀꯔꯅ ꯁꯥꯏꯗ ꯏꯟꯀꯝ ꯑꯣꯏꯅ ꯕꯦꯡꯛꯇ ꯂꯥꯛꯄ ꯀꯁꯇꯃꯔꯁꯤꯡꯒꯤ ꯐꯣꯔꯝꯁꯤꯡ ꯑꯗꯨ ꯃꯦꯟꯁꯤꯟꯕꯤꯗꯨꯅ ꯃꯇꯦꯡꯁꯨ ꯄꯥꯡꯕꯤꯔꯝꯃꯤ꯫ ꯅꯣꯡꯃ ꯚꯥꯁꯀꯔꯒꯤ ꯃꯅꯥꯛꯇ ꯑꯦꯟꯊꯣꯅꯤ ꯀꯧꯕ ꯃꯤꯑꯣꯏ ꯑꯃ ꯂꯥꯛꯇꯨꯅ ꯂꯨꯄꯥ ꯂꯥꯈ 2ꯒꯤ ꯂꯣꯟ ꯂꯧꯒꯦ ꯍꯥꯏꯔꯝꯃꯤ꯫ ꯃꯗꯨꯗ ꯚꯥꯁꯀꯔꯅ ꯁꯦꯀ꯭ꯌꯨꯔꯤꯇꯤꯒꯤ ꯑꯣꯏꯅ ꯕꯦꯡꯛꯇ ꯀꯔꯤ ꯊꯝꯒꯅꯤ ꯍꯥꯏꯅ ꯍꯪꯕꯗ, ꯑꯦꯟꯊꯣꯅꯤꯅ ꯕꯦꯡꯛꯇ ꯊꯝꯅꯅꯕ ꯀꯔꯤ ꯑꯃꯠꯇ ꯂꯩꯇꯦ ꯍꯥꯏꯅ ꯈꯨꯝꯂꯛꯏ꯫ ꯃꯗꯨꯗ ꯚꯥꯁꯀꯔꯅ ꯁꯦꯀ꯭ꯌꯨꯔꯤꯇꯤ ꯑꯣꯏꯅꯅꯕ ꯀꯔꯤ ꯑꯃꯠꯇ ꯊꯝꯗ꯭ꯔꯕꯗꯤ ꯂꯣꯟ ꯄꯤꯕ ꯌꯥꯔꯣꯏ ꯍꯥꯏꯅ ꯍꯥꯏ꯫ ꯃꯊꯪꯒꯤ ꯁꯤꯟꯗ ꯚꯥꯁꯀꯔꯒꯤ ꯂꯩꯀꯥꯏ ꯑꯗꯨꯒꯤ ꯃꯤꯑꯣꯏ ꯀꯌꯥꯒꯤ ꯄꯩꯁꯥ ꯚꯥꯁꯀꯔꯗ ꯇꯣꯟꯕꯅ ꯚꯥꯁꯀꯔꯅ ꯃꯤꯁꯤꯡ ꯑꯗꯨ ꯎꯗꯅꯕ ꯍꯣꯠꯅꯗꯨꯅ ꯌꯥꯝꯅ ꯋꯥꯅ ꯂꯩ꯫ ꯚꯥꯁꯀꯔꯒꯤ ꯃꯄꯥ ꯑꯗꯨ ꯃꯇꯝ ꯑꯃꯗ ꯆꯥꯔꯇꯔ ꯑꯦꯀꯥꯎꯟꯇꯦꯟꯠ ꯑꯣꯏꯔꯝꯃꯤ꯫ ꯑꯗꯨꯕꯨ ꯃꯃꯥꯟꯅꯕꯁꯤꯡꯅ ꯄꯩꯁꯥꯒꯤ ꯃꯔꯝꯗ ꯊꯣꯀꯥ ꯊꯣꯀꯤ ꯇꯧꯔꯝꯕꯒꯤ ꯗꯤꯄ꯭ꯔꯦꯁꯟ ꯑꯣꯏꯗꯨꯅ ꯀꯅꯥ ꯑꯃꯠꯇꯒ ꯋꯥ ꯁꯝꯅꯗꯅ ꯆꯥꯏ ꯊꯛꯇꯨꯅ ꯆꯧꯀ꯭ꯔꯤ ꯑꯃꯗ ꯈꯕꯔ ꯌꯦꯡꯗꯨꯅꯇ ꯑꯌꯥꯝꯕ ꯃꯇꯝꯗ ꯂꯩ꯫ ꯑꯗꯨꯒ ꯚꯥꯁꯀꯔꯒꯤ ꯃꯃꯥꯗꯤ ꯚꯥꯁꯀꯔꯅ ꯑꯉꯥꯡ ꯑꯣꯏꯔꯤꯉꯩ ꯄꯤꯛꯂꯤꯉꯩ ꯃꯇꯝꯗ ꯇꯥꯏꯕꯪꯄꯥꯜ ꯊꯥꯗꯣꯛꯈ꯭ꯔꯦ꯫ ꯃꯔꯝ ꯑꯁꯤꯅ ꯚꯥꯁꯀꯔꯅ ꯃꯅꯥꯎꯁꯤꯡꯒꯤ ꯑꯃꯗꯤ ꯌꯨꯝ ꯑꯗꯨꯒꯤ ꯑꯋꯥꯠ ꯑꯄꯥ ꯌꯦꯡꯗꯨꯅ ꯂꯥꯛꯈꯤ꯫ ꯑꯩꯈꯣꯏꯅ ꯋꯥꯔꯤ ꯑꯁꯤꯗꯒꯤ ꯈꯪꯏ ꯃꯗꯨꯗꯤ ꯁꯨꯃꯇꯤꯅ ꯃꯃꯥ ꯃꯄꯥꯒꯤ ꯑꯌꯥꯕ ꯌꯥꯎꯗꯅ ꯚꯥꯁꯀꯔꯒ ꯅꯨꯡꯁꯤꯅꯗꯨꯅ ꯂꯨꯍꯣꯡꯂꯛꯈꯤꯕꯅꯤ꯫ ꯁꯨꯃꯇꯤꯒꯤ ꯃꯃꯥ ꯃꯄꯥꯅ ꯚꯥꯁꯀꯔꯒꯤ ꯁꯦꯂꯔꯤ ꯄꯤꯛꯏ ꯍꯥꯏꯗꯨꯅ ꯌꯥꯈꯤꯗꯕꯅꯤ꯫ ꯁꯨꯃꯇꯤ ꯑꯃꯁꯨꯡ ꯚꯥꯁꯀꯔꯒꯤ ꯃꯆꯥꯅꯨꯄꯥ ꯑꯃꯁꯨ ꯂꯩꯖꯔꯝꯃꯤ꯫ ꯁꯨꯃꯇꯤꯅ ꯄꯥꯝꯖꯕꯗꯤ ꯚꯥꯁꯀꯔꯅ ꯕꯦꯡꯛꯇꯒꯤ ꯂꯣꯟ ꯂꯧꯔꯛꯇꯨꯅ ꯑꯆꯥꯔꯒꯤ ꯕꯤꯖꯤꯅꯦꯁ ꯍꯧꯗꯣꯛꯀꯦ ꯍꯥꯏꯕ ꯑꯁꯤꯅꯤ꯫ ꯑꯗꯨꯕꯨ ꯚꯥꯁꯀꯔꯅ ꯑꯍꯥꯟꯕꯗ ꯃꯥꯒꯤ ꯇꯣꯜꯂꯤꯕ ꯁꯦꯟꯐꯝꯁꯤꯡ ꯑꯁꯤ ꯍꯥꯟꯅ ꯑꯃꯨꯛꯇ ꯀꯣꯛꯊꯣꯛꯈꯤꯁꯤ ꯍꯥꯏꯅ ꯒ꯭ꯌꯥꯟ ꯇꯥꯍꯜꯂꯝꯃꯤ꯫ ꯅꯣꯡꯃ ꯑꯦꯟꯊꯣꯅꯤ ꯑꯃꯨꯛ ꯚꯥꯁꯀꯔꯒꯤ ꯃꯅꯥꯛꯇ ꯂꯣꯟ ꯂꯧꯅꯅꯕ ꯍꯥꯏꯗꯨꯅ ꯂꯥꯛꯏ꯫ ꯑꯗꯨꯒ ꯑꯦꯟꯊꯣꯅꯤꯅ ꯚꯥꯁꯀꯔꯗ ꯍꯥꯏꯔꯛꯏ, "ꯃꯂꯦꯁꯤꯌꯥꯗꯒꯤ ꯏꯟꯗꯤꯌꯥꯗ ꯖꯍꯥꯖ ꯑꯃ ꯂꯥꯛꯀꯗꯧꯔꯤ꯫ ꯃꯗꯨꯗ ꯑꯩꯅ ꯇꯤꯚꯤ ꯄꯨꯔꯛꯅꯕ ꯍꯥꯏꯈ꯭ꯔꯦ꯫ ꯑꯦꯃꯥꯎꯟ ꯇꯪꯈꯥꯏ ꯑꯃꯗꯤ ꯄꯤꯈ꯭ꯔꯕꯅꯤ, ꯂꯥꯈ 2.5ꯅꯤ꯫ ꯑꯗꯨꯒ ꯍꯧꯖꯤꯛ ꯑꯩꯉꯣꯟꯗ ꯂꯥꯈ 2 ꯋꯥꯠꯇꯨꯅ ꯂꯩꯔꯦ꯫ ꯀꯔꯤꯒꯨꯝꯕ ꯑꯩꯅ ꯑꯋꯥꯠꯄ ꯑꯦꯃꯥꯎꯟ ꯑꯁꯤ ꯄꯤꯈꯤꯗ꯭ꯔꯕꯗꯤ ꯇꯤꯚꯤꯁꯤꯡ ꯑꯗꯨ ꯐꯥꯖꯤꯟꯗꯨꯅ ꯊꯝꯈ꯭ꯔꯒꯅꯤ꯫ ꯑꯩꯅ ꯃꯈꯣꯏꯗ ꯑꯋꯥꯠꯄ ꯁꯦꯟꯐꯝ ꯑꯗꯨ ꯇꯤꯚꯤꯁꯤꯡ ꯗꯦꯂꯤꯚꯔꯤ ꯇꯧꯕꯒ ꯄꯤꯒꯦ ꯍꯥꯏꯅ ꯍꯥꯏꯅꯈ꯭ꯔꯕꯅꯤ꯫ ꯃꯔꯝ ꯑꯁꯤꯅ ꯅꯍꯥꯛꯅ ꯑꯩꯉꯣꯟꯗ ꯂꯥꯈ 2ꯒꯤ ꯂꯣꯟ ꯄꯤꯕꯤꯌꯨ꯫ ꯑꯩꯍꯥꯛ ꯁꯣꯏꯗꯅ ꯁꯦꯟꯐꯝ ꯑꯗꯨꯒꯤ ꯏꯟꯇꯔꯦꯁ ꯍꯥꯞꯇꯨꯅ ꯁꯤꯡꯖꯒꯦ꯫ ꯑꯩꯉꯣꯟꯗ ꯄꯩꯁꯥ ꯄꯤꯅꯤ ꯍꯥꯏꯔꯝꯕꯁꯤꯡ ꯑꯗꯨꯅ ꯍꯧꯖꯤꯛꯇꯤ ꯑꯃꯠꯇ ꯄꯤꯕꯤꯗ꯭ꯔꯦ꯫ ꯑꯗꯨꯅ ꯑꯩ ꯎꯄꯥꯏ ꯑꯃꯠꯇ ꯂꯩꯇ꯭ꯔꯗꯨꯅ ꯂꯥꯛꯆꯕꯅꯤ꯫ ꯍꯧꯖꯤꯛ ꯏꯟꯗꯤꯌꯥꯗ ꯇꯤꯚꯤꯒꯤ ꯗꯤꯃꯥꯟ ꯑꯁꯤ ꯌꯥꯝꯅ ꯋꯥꯡꯏ꯫" ꯑꯦꯟꯊꯣꯅꯤꯒꯤ ꯋꯥꯔꯤ ꯑꯁꯤ ꯇꯥꯔꯒ ꯁꯝꯕꯥꯅ ꯚꯥꯁꯀꯔꯗ ꯍꯥꯏꯔꯛꯏ, "ꯅꯪꯒꯤ ꯅꯁꯦꯟ ꯅꯨꯄꯥꯗꯨ ꯔꯤꯌꯦꯜ ꯏꯁꯇꯦꯠꯀꯤ ꯊꯕꯛ ꯇꯧꯏ ꯍꯥꯏꯗꯥꯏꯅꯦ? ꯃꯉꯣꯟꯗꯒꯤ ꯁꯦꯟꯐꯝ ꯑꯁꯤ ꯐꯪꯂꯕꯗꯤ ꯑꯦꯟꯊꯣꯅꯤꯒꯤ ꯕꯤꯖꯤꯅꯦꯁ ꯑꯁꯤꯗ ꯄ꯭ꯔꯣꯐꯤꯠ ꯑꯗꯨꯗꯒꯤ ꯑꯩꯈꯣꯏꯗꯁꯨ ꯈꯔ ꯀꯥꯔꯛꯂꯕꯗꯤ ꯀꯥꯟꯅꯒꯅꯤ꯫" ꯚꯥꯁꯀꯔꯅ ꯃꯥꯒꯤ ꯋꯥ ꯑꯁꯤ ꯇꯥꯔꯒ ꯈꯨꯝꯂꯛꯏ, "ꯐꯔꯦ, ꯑꯗꯨꯗꯤ ꯑꯩ ꯑꯃꯨꯛꯇ ꯋꯥꯔꯤ ꯁꯥꯟꯅꯈꯤꯒꯦ꯫" ꯃꯊꯪꯒꯤ ꯁꯤꯟꯗ ꯄꯇꯦꯜ ꯀꯧꯕ ꯃꯤꯑꯣꯏ ꯑꯃꯅ ꯚꯥꯁꯀꯔꯕꯨ ꯊꯠꯇꯨꯅ ꯃꯤꯌꯥꯝ ꯃꯃꯥꯡꯗ ꯐꯨꯔꯤꯠ ꯁꯦꯒꯥꯏꯗꯨꯅ ꯏꯀꯥꯏꯕ ꯄꯤꯔꯝꯃꯤ꯫ ꯑꯗꯨꯒ ꯚꯥꯁꯀꯔꯒꯤ ꯃꯣꯇꯣꯔ ꯑꯗꯨꯁꯨ ꯂꯧꯗꯨꯅ ꯍꯥꯏꯔꯛꯏ, "ꯅꯪꯅ ꯂꯧꯈꯤꯕ ꯁꯦꯟꯐꯝ ꯑꯗꯨ ꯄꯨꯔꯛꯂꯒ ꯅꯪꯒꯤ ꯒꯥꯔꯤ ꯑꯁꯤ ꯂꯧꯕ ꯂꯥꯛꯎ꯫" ꯑꯁꯨꯝꯅ ꯍꯥꯏꯔꯝꯂꯒ ꯒꯥꯔꯤ ꯑꯗꯨꯁꯨ ꯄꯨꯕꯤꯗꯨꯅ ꯆꯠꯈꯤ꯫ ꯚꯥꯁꯀꯔ ꯎꯄꯥꯏ ꯂꯩꯇꯅ ꯌꯥꯝꯅ ꯅꯤꯡꯕ ꯀꯥꯏꯅ ꯑꯗꯨꯃꯛ ꯂꯩꯍꯧꯈꯤ꯫ ꯃꯊꯪꯒꯤ ꯅꯨꯃꯤꯠꯇ ꯚꯥꯁꯀꯔ ꯑꯣꯇꯣ ꯇꯣꯡꯅꯅꯕ ꯄꯩꯁꯥ ꯂꯩꯇ꯭ꯔꯗꯨꯅ ꯃꯈꯣꯡꯅ ꯑꯣꯏꯅ ꯑꯣꯐꯤꯁ, ꯍꯥꯏꯕꯗꯤ ꯃꯥꯒꯤ ꯊꯕꯛ ꯇꯧꯐꯝ ꯕꯦꯡꯛ ꯑꯗꯨꯗ ꯂꯥꯛꯈꯤ꯫ ꯚꯥꯁꯀꯔꯅ ꯕꯦꯡꯛ ꯌꯧꯔꯛꯄꯗ ꯌꯥꯝꯅ ꯉꯛꯄ ꯊꯧꯗꯣꯛ ꯑꯃꯁꯨ ꯊꯣꯛꯂꯝꯃꯤ꯫ ꯃꯗꯨꯗꯤ ꯚꯥꯁꯀꯔꯗ ꯐꯪꯒꯗꯕ ꯄ꯭ꯔꯃꯣꯁꯟ ꯑꯗꯨ ꯑꯇꯣꯞꯄ ꯃꯤꯑꯣꯏ ꯑꯃꯗ ꯑꯣꯏꯅ ꯐꯪꯈꯤ꯫ ꯕꯦꯡꯛ ꯑꯁꯤꯗ ꯊꯕꯛ ꯇꯧꯔꯤꯕ ꯃꯤꯄꯨꯝ ꯈꯨꯗꯤꯡꯃꯛꯅꯁꯨ ꯄ꯭ꯔꯃꯣꯁꯟ ꯑꯁꯤ ꯚꯥꯁꯀꯔꯅ ꯐꯪꯒꯅꯤ ꯍꯥꯏꯅ ꯈꯟꯅꯔꯝꯕꯅꯤ꯫ ꯑꯗꯨꯕꯨ ꯚꯥꯁꯀꯔꯅ ꯐꯪꯗꯕ ꯑꯗꯨꯗ ꯅꯨꯡꯉꯥꯏꯔꯝꯗꯦ꯫ ꯊꯧꯗꯣꯛ ꯑꯁꯤꯗ ꯚꯥꯁꯀꯔꯅ ꯌꯥꯝꯅ ꯅꯨꯡꯉꯥꯏꯇꯅ ꯃꯦꯅꯦꯖꯔꯒꯤ ꯃꯅꯥꯛꯇ ꯆꯪꯂꯛꯇꯨꯅ ꯍꯥꯏꯔꯛꯏ, "ꯁꯥꯔ, ꯑꯩ ꯃꯐꯝ ꯑꯁꯤꯗ ꯑꯍꯤꯡ ꯅꯨꯡꯊꯤꯜ ꯈꯥꯏꯗꯅ ꯃꯇꯝ ꯆꯥꯅ ꯊꯕꯛꯁꯤꯡ ꯇꯧꯈꯤꯕꯅꯤ꯫ ꯑꯗꯨꯒ Best Employment of the Yearꯁꯨ ꯑꯩꯅ ꯑꯣꯏꯔꯤꯕꯅꯤ꯫ ꯊꯥ ꯈꯨꯗꯤꯡꯒꯤ ꯑꯩꯒꯤ ꯇꯥꯔꯒꯦꯠ ꯑꯗꯨꯁꯨ ꯃꯄꯨꯡ ꯐꯥꯅ ꯇꯧꯗꯨꯅ ꯁꯕꯃꯤꯠ ꯇꯧꯔꯤꯕꯅꯤ꯫ ꯑꯗꯨꯕꯨ ꯁꯥꯔꯁꯨ ꯕꯦꯡꯒꯥꯂꯤ ꯑꯣꯏ ꯍꯥꯏꯗꯨꯅ ꯑꯩꯅ ꯐꯪꯒꯗꯕ ꯄ꯭ꯔꯣꯃꯣꯁꯟ ꯑꯗꯨ ꯕꯦꯡꯒꯥꯂꯤ ꯃꯆꯥ ꯑꯃꯗ ꯄꯤꯈ꯭ꯔꯤꯕ ꯑꯁꯤꯗꯤ ꯌꯥꯝꯅ ꯅꯨꯡꯉꯥꯏꯖꯗꯦ꯫" ꯋꯥꯍꯩ ꯑꯁꯤ ꯇꯥꯔꯒ ꯃꯦꯅꯦꯖꯔ ꯑꯗꯨ ꯌꯥꯝꯅ ꯁꯥꯎꯅ ꯂꯦꯞꯈꯠꯂꯛꯇꯨꯅ ꯍꯥꯏꯔꯛꯏ, "ꯑꯩꯅ ꯃꯤꯁꯛ ꯑꯗꯨ ꯕꯦꯡꯒꯥꯂꯤꯅꯤ ꯍꯥꯏꯗꯨꯅ ꯄ꯭ꯔꯣꯃꯣꯁꯟ ꯄꯤꯕ ꯅꯠꯇꯦ꯫ ꯃꯥꯒꯤ ꯊꯕꯛꯇ ꯃꯇꯤꯛ ꯆꯥꯏ ꯈꯟꯗꯨꯅ ꯄꯤꯕꯅꯤ꯫ ꯅꯪꯗꯤ ꯀꯁꯇꯃꯔꯒꯤ ꯑꯦꯄ꯭ꯂꯤꯀꯦꯁꯟ ꯐꯣꯔꯝ ꯃꯦꯟꯗꯨꯅ ꯅꯪꯒꯤ ꯐꯨꯔꯤꯈꯥꯎ ꯊꯟꯅ ꯄꯩꯁꯥ ꯇꯥꯜꯂꯤꯕ ꯅꯠꯇ꯭ꯔꯥ? ꯄꯥꯎ ꯑꯁꯤ ꯖꯦꯅꯦꯔꯦꯜ ꯃꯦꯅꯦꯖꯔꯅ ꯈꯪꯂꯕꯗꯤ ꯅꯪꯅ ꯇꯧꯔꯤꯕ ꯊꯕꯛ ꯑꯁꯤꯗꯒꯤꯁꯨ ꯅꯍꯥꯟꯅ ꯂꯧꯊꯣꯛꯈ꯭ꯔꯒꯗꯕꯅꯤ꯫ ꯅꯠꯇ꯭ꯔꯒ ꯑꯩꯅ ꯅꯪꯒꯤ ꯀꯝꯄ꯭ꯂꯦꯟ ꯑꯁꯤ ꯖꯦꯅꯦꯔꯦꯜ ꯃꯦꯅꯦꯖꯔꯗ ꯇꯧꯈꯣ ꯍꯥꯏꯕ꯭ꯔꯣ?" ꯋꯥꯍꯩ ꯑꯁꯤ ꯇꯥꯔꯒ ꯚꯥꯁꯀꯔꯅ ꯃꯈꯨꯠ ꯂꯣꯟꯅꯗꯨꯅ ꯕꯦꯡꯛ ꯃꯦꯅꯦꯖꯔ ꯑꯗꯨꯗ ꯍꯥꯏꯔꯛꯏ, "ꯁꯥꯔ, ꯃꯗꯨꯗꯗꯤ ꯇꯧꯕꯤꯒꯅꯨ꯫ ꯑꯩ ꯂꯥꯟꯈ꯭ꯔꯦ꯫" ꯊꯧꯗꯣꯛ ꯑꯁꯤ ꯕꯦꯡꯛ ꯑꯁꯤꯒꯤ ꯊꯧꯃꯤꯁꯤꯡ ꯑꯗꯨꯁꯨ ꯂꯣꯏꯅ ꯌꯦꯡꯅꯔꯝꯃꯤ꯫ ꯉꯥꯏꯍꯥꯛ ꯂꯩꯔꯒ ꯚꯥꯁꯀꯔ ꯍꯥꯟꯅꯒꯨꯝꯅ ꯑꯃꯨꯛ ꯃꯁꯥꯒꯤ ꯃꯊꯧ ꯇꯧꯗꯨꯅ ꯕꯦꯡꯛ ꯑꯁꯤꯗ ꯂꯩ꯫ ꯅꯨꯃꯤꯗꯥꯡ ꯋꯥꯏꯔꯝ ꯑꯃ ꯚꯥꯁꯀꯔꯒ ꯁꯝꯕꯥꯒ ꯀꯦꯐꯦ ꯑꯃꯗ ꯆꯥ ꯊꯛꯃꯤꯟꯅꯗꯨꯅ ꯂꯩꯔꯤꯉꯩꯗ ꯑꯦꯟꯊꯣꯅꯤ ꯂꯥꯛꯇꯨꯅ ꯄꯩꯁꯥ ꯑꯗꯨ ꯄꯤꯔꯛꯅꯕ ꯚꯥꯁꯀꯔꯗ ꯍꯥꯏꯖꯔꯝꯃꯤ꯫ ꯃꯁꯤꯒ ꯏꯔꯣꯏꯅꯅ ꯑꯦꯟꯊꯣꯅꯤꯅ ꯚꯥꯁꯀꯔꯗ ꯍꯥꯏꯔꯛꯏ, "ꯁꯥꯔ, ꯉꯁꯤꯅ ꯑꯔꯣꯏꯕ ꯅꯨꯃꯤꯠꯅꯤ꯫ ꯉꯁꯤ ꯁꯦꯟꯐꯝ ꯑꯗꯨ ꯄꯤꯍꯧꯗ꯭ꯔꯕꯗꯤ ꯇꯤꯚꯤꯁꯤꯡ ꯑꯗꯨ ꯑꯇꯣꯞꯄꯗ ꯂꯣꯏꯅ ꯄꯤꯊꯣꯛꯈ꯭ꯔꯒꯅꯤ꯫ ꯑꯩꯒꯤ ꯄꯤꯈꯤꯕ ꯁꯦꯟꯐꯝ ꯑꯗꯨꯁꯨ ꯂꯣꯏꯅ ꯃꯥꯡꯈ꯭ꯔꯒꯅꯤ꯫" ꯋꯥꯍꯩ ꯑꯁꯤ ꯇꯥꯔꯒ ꯚꯥꯁꯀꯔꯅ ꯃꯥꯒꯤ ꯕꯦꯒꯇꯒꯤ ꯂꯥꯈ 2 ꯑꯗꯨ ꯂꯧꯊꯣꯔꯛꯇꯨꯅ ꯑꯦꯟꯊꯣꯅꯤꯒꯤ ꯃꯈꯨꯠꯇ ꯁꯤꯟꯅꯔꯝꯃꯤ꯫ ꯃꯇꯧ ꯑꯁꯤꯗ ꯁꯝꯕꯥꯗꯤ ꯌꯥꯝꯅ ꯉꯛꯂꯗꯨꯅ ꯍꯪꯂꯛꯏ, "ꯅꯪꯗꯤ ꯑꯁꯨꯛ ꯌꯥꯝꯕ ꯁꯦꯟꯐꯝꯁꯤ ꯀꯗꯥꯏꯗꯒꯤ ꯊꯧꯔꯥꯡ ꯇꯧꯔꯛꯄꯅꯣ?" ꯚꯥꯁꯀꯔꯅ ꯁꯦꯟꯐꯝ ꯑꯗꯨ ꯕꯦꯡꯛꯀꯤ ꯂꯣꯀꯔꯗ ꯊꯝꯂꯝꯗꯅ ꯃꯥꯒꯤ ꯕꯦꯒꯇ ꯍꯥꯞꯇꯨꯅ ꯄꯨꯔꯛꯈꯤꯕꯅꯤ꯫ ꯃꯔꯝꯗꯤ ꯅꯨꯃꯤꯠ ꯑꯁꯤ ꯐ꯭ꯔꯥꯏꯗꯦ ꯑꯣꯏꯕꯅ ꯁꯦꯇꯔꯗꯦꯒ ꯁꯟꯗꯦꯒ ꯕꯦꯡꯛ ꯁꯨꯇꯤ ꯂꯩꯕꯅ ꯅꯨꯃꯤꯠ ꯅꯤꯅꯤ ꯑꯁꯤꯗ ꯑꯦꯟꯊꯣꯅꯤꯅ ꯇꯤꯚꯤꯁꯤꯡ ꯑꯗꯨ ꯌꯣꯟꯗꯨꯅ ꯄꯩꯁꯥ ꯄꯤꯔꯛꯄꯒ ꯕꯦꯡꯛꯀꯤ ꯂꯣꯀꯔꯗ ꯑꯃꯨꯛ ꯊꯝꯈꯤꯒꯦ ꯍꯥꯏꯅ ꯈꯟꯗꯨꯅ ꯂꯧꯊꯣꯔꯛꯈꯤꯕꯅꯤ꯫ ꯋꯥꯔꯤ ꯑꯁꯤ ꯇꯥꯔꯒ ꯁꯝꯕꯥ ꯑꯃꯁꯨꯡ ꯑꯦꯟꯊꯣꯅꯤ ꯌꯥꯝꯅ ꯉꯛꯂꯝꯃꯤ꯫ ꯚꯥꯁꯀꯔꯅ ꯑꯃꯨꯛ ꯍꯥꯏꯔꯛꯏ, "ꯑꯁꯨꯛ ꯌꯥꯝꯅ ꯋꯥꯔꯕ ꯄꯨꯟꯁꯤ ꯑꯁꯤꯗ ꯑꯋꯥꯕ ꯀꯌꯥꯝ ꯈꯥꯡꯈꯤꯒꯅꯤ? ꯕꯦꯡꯛꯇꯒꯤ ꯊꯕꯛ ꯇꯠꯂꯕꯁꯨ ꯑꯩ ꯌꯥꯔꯦ꯫" ꯚꯥꯁꯀꯔꯒꯤ ꯊꯃꯣꯏ ꯁꯣꯛꯄ ꯋꯥꯍꯩꯁꯤꯡ ꯑꯁꯤ ꯇꯥꯔꯒ ꯑꯦꯟꯊꯣꯅꯤꯅ ꯈꯨꯝꯂꯛꯏ, "ꯍꯧꯖꯤꯛ ꯏꯟꯗꯤꯌꯥꯗ ꯇꯤꯚꯤꯒꯤ ꯗꯤꯃꯥꯟ ꯑꯁꯤ ꯈ꯭ꯋꯥꯏꯗꯒꯤ ꯋꯥꯡꯂꯤꯕꯅꯤ꯫ ꯑꯗꯨꯕꯨ ꯑꯇꯣꯞꯄ ꯀꯟꯇ꯭ꯔꯤꯗꯒꯤ ꯄꯨꯔꯛꯄꯅ ꯇꯦꯛꯁ ꯌꯥꯝꯅꯁꯨ ꯋꯥꯡꯏ꯫ ꯃꯔꯝ ꯑꯁꯤꯅ ꯇꯤꯚꯤ ꯑꯃꯒꯤ ꯃꯃꯜ 30,000ꯃꯨꯛ ꯆꯤꯡꯏ꯫ ꯑꯗꯨꯕꯨ ꯑꯩꯈꯣꯏꯅ ꯇ꯭ꯔꯤꯛ ꯑꯃ ꯇꯧꯔꯕꯗꯤ ꯇꯦꯛꯁꯁꯤꯡ ꯑꯁꯤ ꯌꯥꯝꯗꯅ ꯊꯕꯛ ꯄꯨꯝꯅꯃꯛ ꯄꯥꯡꯊꯣꯛꯄ ꯌꯥꯒꯅꯤ꯫ ꯏꯟꯗꯤꯌꯥꯗ ꯁ꯭ꯄꯦꯌꯔ ꯄꯥꯔꯠꯁꯤꯡ ꯏꯝꯄꯣꯔꯠ ꯇꯧꯕꯗ ꯇꯦꯛꯁ ꯑꯃꯠꯇ ꯂꯧꯗꯦ꯫ ꯃꯔꯝ ꯑꯁꯤꯅ ꯑꯩꯈꯣꯏꯅ ꯁ꯭ꯄꯦꯌꯔ ꯄꯥꯔꯠꯁꯤꯡꯒꯤ ꯃꯤꯡꯗ ꯇꯤꯚꯤ ꯏꯝꯄꯣꯔꯠ ꯇꯧꯁꯤ꯫ ꯃꯁꯤ ꯌꯥꯅꯅꯕ ꯄꯣꯔꯠꯀꯤ ꯑꯣꯐꯤꯁꯔꯁꯤꯡꯗ ꯄꯩꯁꯥ ꯈꯔ ꯄꯤꯊꯣꯛꯈꯤꯁꯤ꯫ ꯑꯁꯨꯝꯅ ꯇꯧꯔꯕꯗꯤ 30,000ꯒꯤ ꯇꯤꯚꯤ ꯑꯗꯨ 12,000ꯗ ꯂꯧꯕ ꯌꯥꯔꯒꯅꯤ꯫ ꯇꯤꯚꯤ 12,000ꯗ ꯂꯧꯕ ꯑꯗꯨ ꯑꯩꯈꯣꯏꯅ ꯁꯔꯨꯛ ꯑꯃ ꯍꯥꯞꯀꯠꯇꯨꯅ 24,000ꯗ ꯌꯣꯜꯂꯕꯁꯨ ꯃꯤꯌꯥꯝꯅ ꯍꯣꯡꯂꯦ ꯍꯥꯏꯗꯨꯅ ꯃꯨꯟꯅꯔꯒꯅꯤ꯫ ꯁꯦꯟꯗꯣꯡꯁꯨ ꯌꯥꯝꯅ ꯐꯪꯒꯅꯤ꯫ ꯑꯦꯟꯊꯣꯅꯤꯒꯤ ꯌꯥꯝꯅ ꯐꯖꯔꯕ ꯑꯥꯏꯗꯤꯌꯥ ꯑꯁꯤꯗ ꯃꯈꯣꯏ ꯌꯥꯝꯅ ꯍꯔꯥꯎꯅꯔꯝꯃꯤ꯫ ꯃꯊꯪꯒꯤ ꯅꯨꯃꯤꯠꯇ ꯚꯥꯁꯀꯔꯅ ꯊꯦꯡꯂꯕ ꯐꯥꯎꯕ ꯌꯥꯝꯅ ꯋꯥꯅ ꯑꯦꯟꯊꯣꯅꯤ ꯑꯃꯁꯨꯡ ꯁꯝꯕꯥꯕꯨ ꯍꯜꯂꯛꯄ ꯉꯥꯏꯗꯨꯅ ꯂꯩꯔꯝꯃꯤ꯫ ꯉꯥꯏꯍꯥꯛ ꯂꯩꯔꯒ ꯑꯦꯟꯊꯣꯅꯤ ꯑꯃꯁꯨꯡ ꯁꯝꯕꯥ ꯚꯥꯁꯀꯔꯒꯤ ꯃꯅꯥꯛꯇ ꯂꯥꯛꯂꯝꯃꯤ꯫ ꯑꯗꯨꯒ ꯁꯝꯕꯥꯅ ꯍꯥꯏꯔꯛꯏ, "ꯑꯩꯈꯣꯏꯗꯤ ꯄꯨꯝꯂꯣꯏ ꯂꯣꯏꯔꯦ꯫" ꯋꯥꯍꯩ ꯑꯁꯤ ꯇꯥꯕꯗ ꯚꯥꯁꯀꯔ ꯌꯥꯝꯅ ꯃꯤꯄꯥꯏꯔꯝꯃꯤ꯫ ꯑꯗꯨꯒ ꯑꯦꯟꯊꯣꯅꯤꯅ ꯑꯃꯨꯛ ꯅꯣꯛꯂꯒ ꯍꯥꯏꯔꯛꯏ, "ꯁꯥꯔ, ꯑꯩꯈꯣꯏꯒꯤ ꯇꯤꯚꯤ ꯄꯨꯝꯅꯃꯛ ꯂꯣꯏꯅ ꯌꯣꯟꯕ ꯂꯣꯏꯈ꯭ꯔꯦ꯫ ꯁꯥꯔꯒꯤ ꯂꯥꯈ 2 ꯑꯗꯨ ꯁꯤꯗ ꯂꯩꯔꯦ꯫ ꯑꯗꯣ ꯁꯥꯔꯒꯤ ꯑꯍꯦꯟꯕ ꯑꯊꯨꯡꯕ ꯁꯔꯨꯛꯁꯨ ꯌꯥꯎꯔꯕꯅꯤ꯫" ꯑꯁꯨꯝꯅ ꯍꯥꯏꯗꯨꯅ ꯑꯦꯟꯊꯣꯅꯤꯅ ꯚꯥꯁꯀꯔꯒꯤ ꯃꯈꯨꯠꯇ ꯁꯦꯟꯐꯝꯁꯤꯡ ꯑꯗꯨ ꯁꯤꯟꯅꯔꯝꯃꯤ꯫ ꯚꯥꯁꯀꯔ ꯌꯥꯝꯅ ꯍꯔꯥꯎꯖꯔꯝꯃꯤ, ꯃꯔꯝꯗꯤ ꯅꯨꯃꯤꯠ ꯑꯁꯤꯗ ꯃꯥꯅ ꯕꯦꯡꯛꯇꯒꯤ ꯂꯧꯊꯣꯛꯈꯤꯕ ꯁꯦꯟꯐꯝ ꯑꯗꯨ ꯐꯪꯗ꯭ꯔꯕꯗꯤ ꯊꯕꯛ ꯇꯠꯄꯗ ꯅꯠꯇꯅ ꯍꯦꯟꯅ ꯑꯋꯥꯕ ꯇꯥꯒꯗꯧꯔꯤꯕꯅꯤ꯫ ꯑꯦꯟꯊꯣꯅꯤꯅ ꯚꯥꯁꯀꯔꯗ ꯊꯥꯒꯠꯄ ꯐꯣꯡꯗꯣꯛꯂꯝꯃꯤ, ꯃꯔꯝꯗꯤ ꯚꯥꯁꯀꯔꯅ ꯃꯍꯥꯛꯄꯨ ꯊꯥꯖꯗꯨꯅ ꯁꯦꯟꯐꯝ ꯑꯗꯨ ꯄꯤꯔꯛꯈꯤꯕꯒꯤꯗꯃꯛꯇ꯫ ꯃꯊꯪꯒꯤ ꯅꯨꯃꯤꯠ ꯑꯁꯤ ꯃꯟꯗꯦ ꯑꯣꯏꯗꯨꯅ ꯚꯥꯁꯀꯔꯅ ꯑꯌꯨꯛ ꯉꯟꯅ ꯕꯦꯡꯛꯇ ꯂꯥꯛꯇꯨꯅ ꯂꯥꯈ 2 ꯑꯗꯨ ꯂꯣꯀꯔꯗ ꯍꯥꯞꯆꯤꯟꯈꯤ꯫ ꯑꯁꯨꯝꯅ ꯊꯧꯗꯣꯛ ꯑꯁꯤꯗꯒꯤ ꯚꯥꯁꯀꯔ, ꯁꯝꯕꯥ ꯑꯃꯁꯨꯡ ꯑꯦꯟꯊꯣꯅꯤ ꯃꯈꯣꯏ ꯑꯍꯨꯝ ꯄꯥꯔꯠꯅꯔ ꯑꯣꯏꯔꯝꯃꯤ꯫ ꯚꯥꯁꯀꯔꯅ ꯕꯦꯡꯛꯇꯒꯤ ꯂꯣꯟꯅ ꯄꯩꯁꯥ ꯂꯧꯊꯣꯛꯇꯨꯅ ꯑꯦꯟꯊꯣꯅꯤꯗ ꯄꯤꯔꯒ ꯑꯦꯟꯊꯣꯅꯤꯅ ꯇꯤꯚꯤ ꯏꯝꯄꯣꯔꯠ ꯇꯧꯗꯨꯅ ꯑꯇꯣꯡꯕ ꯄꯩꯁꯥꯁꯤꯡ ꯑꯗꯨ ꯃꯈꯣꯏ ꯑꯍꯨꯝ ꯌꯦꯟꯅꯔꯝꯃꯤ꯫ ꯃꯈꯣꯏꯅ ꯄꯣꯔꯠꯀꯤ ꯑꯣꯐꯤꯁꯔꯁꯤꯡ ꯑꯗꯨꯒꯁꯨ ꯁꯛ ꯈꯪꯅꯗꯨꯅ ꯄꯥꯔꯇꯤꯁꯨ ꯄꯨꯟꯅ ꯇꯧꯗꯨꯅ ꯄꯨꯜꯂꯝꯃꯤ꯫ ꯊꯧꯗꯣꯛꯁꯤꯡ ꯑꯁꯤꯗꯒꯤ ꯇꯞꯅ ꯇꯞꯅ ꯚꯥꯁꯀꯔꯒꯤ ꯇꯣꯜꯂꯝꯕ ꯄꯩꯁꯥꯁꯤꯡ ꯑꯗꯨꯁꯨ ꯄꯨꯝꯅꯃꯛ ꯁꯤꯡꯗꯣꯛꯈꯤ꯫ ꯚꯥꯁꯀꯔꯒꯤ ꯑꯑꯣꯟꯕ ꯃꯇꯧ ꯑꯁꯤ ꯎꯔꯒ ꯁꯨꯃꯇꯤꯅ ꯑꯔꯥꯟꯕ ꯊꯕꯛ ꯇꯧꯔꯕ꯭ꯔꯥ ꯍꯥꯏꯅ ꯆꯤꯡꯅꯔꯝꯃꯤ꯫ ꯚꯥꯁꯀꯔꯅ ꯁꯨꯃꯇꯤꯒꯤ ꯆꯤꯡꯅꯕ ꯑꯗꯨ ꯀꯣꯛꯅꯅꯕ ꯍꯥꯏꯗꯨꯅ ꯃꯃꯥꯟꯅꯕꯁꯤꯡꯒ ꯄꯨꯟꯗꯨꯅ ꯕꯤꯖꯤꯅꯦꯁ ꯇꯧꯔꯤ ꯍꯥꯏꯅ ꯍꯥꯏꯔꯝꯃꯤ꯫ ꯃꯊꯪꯒꯤ ꯁꯤꯟꯗ ꯚꯥꯁꯀꯔꯅ ꯃꯆꯥꯅꯨꯄꯥꯒꯤ ꯕꯥꯔꯊꯗꯦ ꯄꯥꯔꯇꯤ ꯑꯃ ꯌꯥꯝꯅ ꯆꯥꯎꯅ ꯁꯤꯜꯂꯤ꯫ ꯚꯥꯁꯀꯔꯒꯤ ꯃꯇꯧ ꯑꯁꯤꯗ ꯃꯈꯣꯏꯒꯤ ꯃꯔꯤ ꯃꯇꯥ ꯄꯨꯝꯅꯃꯛ ꯌꯥꯝꯅ ꯉꯛꯂꯛꯄ ꯐꯥꯎꯅꯔꯝꯃꯤ꯫ ꯄꯥꯔꯇꯤ ꯑꯁꯤꯗ ꯁꯝꯕꯥ ꯑꯃꯁꯨꯡ ꯑꯦꯟꯊꯣꯅꯤꯁꯨ ꯂꯥꯛꯏ꯫ ꯑꯦꯟꯊꯣꯅꯤꯅ ꯚꯥꯁꯀꯔ ꯑꯃꯁꯨꯡ ꯁꯝꯕꯥꯗ ꯍꯥꯏꯔꯛꯏ, "ꯑꯃꯦꯔꯤꯀꯥꯗ ꯑꯩꯒꯤ ꯏꯆꯥꯅꯨꯄꯥ ꯑꯗꯨ ꯖꯣꯕ ꯐꯪꯂꯦ꯫ ꯏꯆꯥꯅꯨꯄꯥꯅ ꯑꯩꯕꯨꯁꯨ ꯑꯃꯦꯔꯤꯀꯥꯗ ꯂꯥꯛꯅꯕ ꯍꯥꯏꯔꯛꯂꯦ꯫ ꯑꯩꯅ ꯃꯐꯝ ꯑꯗꯨꯗ ꯆꯠꯈ꯭ꯔꯕꯗꯤ ꯑꯩꯒꯤ ꯕꯤꯖꯤꯅꯦꯁ ꯑꯁꯤ ꯄꯨꯝꯅꯃꯛ ꯂꯦꯞꯈ꯭ꯔꯒꯅꯤ꯫ ꯑꯩꯅ ꯉꯁꯤ ꯐꯥꯎꯕ ꯇꯥꯜꯂꯛꯂꯤꯕ ꯁꯦꯟꯐꯝꯁꯤꯡ ꯑꯗꯨ ꯏꯆꯥꯅꯨꯄꯥ ꯑꯗꯨꯒꯤ ꯃꯍꯩ ꯇꯝꯅꯕꯒꯤꯅꯤ꯫ ꯍꯧꯖꯤꯛꯇꯤ ꯃꯗꯨꯒꯤ ꯃꯊꯧ ꯇꯥꯗ꯭ꯔꯦ꯫ ꯑꯩꯉꯣꯟꯗ ꯂꯨꯄꯥ ꯑꯃꯠꯇꯁꯨ ꯂꯦꯝꯍꯧꯗ꯭ꯔꯦ꯫ ꯑꯗꯨꯅ ꯑꯩꯅ ꯑꯃꯦꯔꯤꯀꯥ ꯆꯠꯇ꯭ꯔꯤꯉꯩꯁꯤꯗ ꯑꯩꯈꯣꯏ ꯑꯍꯨꯝ ꯌꯥꯝꯅ ꯆꯥꯎꯕ ꯗꯤꯜ ꯑꯃ ꯇꯧꯁꯤ꯫ ꯃꯗꯨꯒꯤ ꯑꯇꯣꯡꯕ ꯄꯩꯁꯥꯁꯤꯡ ꯑꯗꯨ ꯑꯩꯈꯣꯏ ꯑꯍꯨꯝ ꯌꯦꯟꯅꯁꯤ꯫ ꯃꯗꯨꯒꯤ ꯄꯩꯁꯥ ꯑꯗꯨꯅ ꯑꯩꯁꯨ ꯑꯃꯦꯔꯤꯀꯥꯗ ꯇꯧꯕ ꯌꯥꯕ ꯕꯤꯖꯤꯅꯦꯁ ꯑꯃ ꯇꯧꯔꯨꯔꯒꯦ꯫" ꯑꯦꯟꯊꯣꯅꯤꯅ ꯑꯃꯨꯛ ꯃꯈꯥ ꯇꯥꯅ ꯍꯥꯏꯔꯛꯏ, "ꯃꯊꯪꯒꯤ ꯆꯌꯣꯜ ꯑꯁꯤꯗ ꯗꯨꯕꯥꯏꯗ ꯌꯥꯝꯅ ꯇꯥꯡꯕ ꯒꯥꯔꯤ ꯑꯍꯨꯝ ꯂꯥꯛꯀꯗꯧꯔꯤ꯫ ꯒꯥꯔꯤꯁꯤꯡ ꯑꯗꯨꯒꯤ ꯆꯦ ꯆꯥꯡ ꯑꯃꯠꯇ ꯌꯥꯎꯗꯦ꯫ ꯀꯔꯤꯒꯨꯝꯕ ꯑꯩꯈꯣꯏꯅ ꯒꯥꯔꯤꯁꯤꯡ ꯑꯗꯨ ꯂꯧꯗꯨꯅ ꯗꯤꯂꯔꯗ ꯌꯣꯜꯂꯕꯗꯤ ꯑꯩꯈꯣꯏꯒꯤ ꯄꯨꯟꯁꯤ ꯑꯁꯤ ꯑꯑꯣꯟꯕ ꯑꯃ ꯑꯣꯏꯈ꯭ꯔꯒꯅꯤ꯫ ꯃꯁꯤꯒꯤ ꯗꯤꯜ ꯑꯁꯤꯒꯤ ꯑꯣꯏꯅ ꯑꯩꯈꯣꯏꯗ ꯂꯥꯈ 10ꯒꯤ ꯃꯊꯧ ꯇꯥꯏ꯫" ꯑꯩꯈꯣꯏꯅ ꯈꯪꯏ ꯃꯗꯨꯗꯤ ꯃꯇꯝ ꯑꯁꯤꯗ ꯂꯨꯄꯥ ꯂꯥꯈ 1ꯒꯤ ꯃꯃꯜ ꯑꯗꯨ ꯌꯥꯝꯅ ꯌꯥꯝꯃꯤ ꯍꯥꯏꯕ꯫ ꯚꯥꯁꯀꯔꯅ ꯑꯦꯟꯊꯣꯅꯤꯒꯤ ꯄ꯭ꯂꯥꯟꯁꯤꯡ ꯑꯁꯤ ꯂꯣꯏꯅ ꯇꯥꯔꯒ ꯂꯨꯄꯥ ꯂꯥꯈ 10 ꯍꯥꯏꯕ ꯑꯗꯨꯗ ꯉꯛꯇꯨꯅ ꯈꯨꯝꯂꯛꯏ, "ꯀꯔꯤ ꯍꯥꯏꯕ? ꯂꯥꯈ 1 2ꯁꯨ ꯅꯠꯇꯕ ꯂꯥꯈ 10? ꯂꯥꯈ 10 ꯑꯁꯤꯗꯤ ꯌꯥꯝꯅ ꯌꯥꯝꯕ ꯁꯦꯟꯐꯝꯅꯤ꯫ ꯕꯦꯡꯛꯅ ꯁꯣꯏꯗꯅ ꯆꯤꯡꯅꯒꯅꯤ꯫ ꯀꯃꯥꯏ ꯇꯧꯒꯅꯤ?" ꯑꯁꯨꯝꯅ ꯍꯥꯏꯗꯨꯅ ꯋꯥꯈꯜ ꯉꯥꯏꯍꯥꯛ ꯈꯜꯂꯗꯨꯅ ꯚꯥꯁꯀꯔꯅ ꯄ꯭ꯂꯥꯟ ꯑꯗꯨ ꯇꯧꯔꯁꯤ ꯍꯥꯏꯅ ꯃꯈꯣꯏ ꯑꯍꯨꯝ ꯌꯥꯅꯔꯝꯃꯤ꯫ ꯃꯊꯪꯒꯤ ꯁꯤꯟꯗ ꯚꯥꯁꯀꯔꯅ ꯎꯄꯥꯏ ꯑꯃ ꯇꯧꯗꯨꯅ ꯕꯦꯡꯛꯇꯒꯤ ꯂꯥꯈ 10 ꯑꯗꯨ ꯂꯧꯊꯣꯔꯛꯇꯨꯅ ꯑꯦꯟꯊꯣꯅꯤꯗ ꯄꯤꯔꯝꯃꯤ꯫ ꯃꯈꯣꯏꯅ ꯄꯣꯠ ꯑꯗꯨꯗ ꯗꯦꯂꯤꯚꯔꯤ ꯂꯧꯅꯅꯕ ꯍꯥꯏꯗꯨꯅ ꯂꯥꯛꯂꯝꯃꯤ꯫ ꯑꯗꯨꯒ ꯗꯦꯂꯤꯚꯔꯤ ꯑꯗꯨ ꯂꯧꯗꯨꯅ ꯗꯤꯂꯔ ꯑꯗꯨꯗ ꯄꯤꯕ ꯂꯥꯛꯄꯗꯗꯤ ꯗꯤꯂꯔ ꯑꯗꯨ ꯄꯨꯂꯤꯁꯅ ꯍꯥꯟꯅ ꯐꯥꯈꯤꯗꯨꯅ ꯂꯩꯔꯝꯗ꯭ꯔꯦ꯫ ꯃꯔꯝ ꯑꯁꯤꯗꯒꯤ ꯃꯈꯣꯏ ꯑꯍꯨꯝꯗꯤ ꯇꯧꯐꯝ ꯈꯪꯗꯅ ꯂꯩꯅꯔꯝꯃꯤ꯫ ꯇꯥꯟꯖꯥ ꯑꯁꯤꯗ ꯚꯥꯁꯀꯔꯒꯤ ꯋꯥꯈꯜꯗ ꯑꯥꯏꯗꯤꯌꯥ ꯑꯃ ꯂꯥꯛꯏ꯫ ꯚꯥꯁꯀꯔꯅ ꯒꯥꯔꯤ ꯑꯍꯨꯝ ꯑꯗꯨ ꯒꯚꯔꯟꯃꯦꯟꯠꯀꯤ ꯅꯝꯕꯔ ꯅꯞꯁꯤꯜꯂꯝꯃꯤ, ꯑꯗꯨꯒ ꯑꯅꯦꯛꯄ ꯃꯤꯑꯣꯏ ꯈꯔ ꯄꯣꯂꯤꯇꯤꯛꯁꯀꯤ ꯃꯤ ꯁꯥꯍꯜꯂꯝꯃꯤ, ꯑꯗꯨꯒ ꯒꯥꯔꯤꯁꯤꯡ ꯑꯗꯨꯗ ꯇꯣꯡꯍꯜꯂꯝꯃꯤ꯫ ꯕꯥꯔꯗ ꯗꯥꯟꯁ ꯇꯧꯕꯤ ꯅꯨꯄꯤ ꯑꯃꯁꯨ ꯅꯦꯛꯇꯨꯅ ꯐꯤꯜꯝ ꯑꯦꯛꯇ꯭ꯔꯦꯁ ꯁꯥꯍꯜꯂꯒ ꯒꯥꯔꯤ ꯑꯗꯨꯗ ꯇꯣꯡꯍꯟꯗꯨꯅ ꯆꯦꯛ ꯄꯣꯁꯠ ꯑꯗꯨ ꯂꯥꯟꯊꯣꯛꯍꯜꯂꯝꯃꯤ꯫ ꯄꯨꯂꯤꯁꯁꯤꯡꯅꯁꯨ ꯃꯈꯣꯏꯕꯨ VIPꯅꯤ ꯈꯟꯗꯨꯅ ꯋꯥꯍꯪ ꯄꯥꯎꯍꯪ ꯌꯥꯝꯅ ꯇꯧꯗꯅ ꯊꯥꯗꯣꯛꯈꯤ꯫ ꯑꯁꯨꯝꯅ ꯃꯈꯣꯏꯅ ꯒꯥꯔꯤ ꯑꯍꯨꯝ ꯑꯗꯨ ꯒꯣꯋꯥꯗ ꯄꯨꯗꯨꯅ ꯌꯥꯝꯂꯕ ꯃꯃꯜꯗ ꯒꯥꯔꯤꯁꯤꯡ ꯑꯗꯨ ꯌꯣꯟꯊꯣꯛꯂꯝꯃꯤ꯫ ꯃꯈꯣꯏꯅ ꯒꯣꯋꯥꯗꯒꯤ ꯍꯜꯂꯛꯇꯨꯅ ꯃꯨꯝꯕꯥꯏꯗ ꯂꯥꯛꯈꯤ꯫ ꯑꯦꯟꯇꯣꯅꯤꯗꯤ ꯃꯨꯝꯕꯥꯏ ꯌꯧꯔꯛꯄꯒ ꯑꯃꯦꯔꯤꯀꯥꯗ ꯆꯠꯈꯤ꯫ ꯃꯊꯪꯒꯤ ꯅꯨꯃꯤꯠꯇ ꯚꯥꯁꯀꯔꯅ ꯄꯩꯁꯥꯁꯤꯡ ꯑꯗꯨ ꯕꯦꯡꯛꯇ ꯄꯨꯗꯨꯅ ꯂꯥꯛꯄꯗꯗꯤ ꯃꯐꯝ ꯑꯗꯨꯗ ꯄꯨꯂꯤꯁꯁꯤꯡ ꯑꯃꯁꯨꯡ RBI officer ꯂꯥꯛꯇꯨꯅ ꯂꯩꯔꯝꯃꯤ꯫ ꯕꯦꯡꯛ ꯑꯁꯤꯗ ꯔꯤꯖꯅꯦꯜ ꯃꯦꯅꯦꯖꯔ ꯑꯃꯁꯨꯡ ꯔꯤꯖꯅꯦꯜ ꯑꯦꯁꯤꯁꯇꯦꯟꯠꯅ ꯌꯥꯝꯅ ꯆꯥꯎꯔꯕ ꯁꯦꯟꯐꯝ ꯑꯃꯗ ꯊꯣꯛꯀꯤ ꯇꯧꯈ꯭ꯔꯦ ꯍꯥꯏꯗꯨꯅ ꯌꯦꯡꯁꯤꯟꯕ ꯂꯥꯛꯈꯤꯕ ꯑꯣꯏꯔꯝꯃꯤ꯫ ꯊꯧꯗꯣꯛꯁꯤꯡ ꯑꯗꯨꯒꯤ ꯃꯔꯛꯇ ꯚꯥꯁꯀꯔꯅ ꯄꯩꯁꯥꯁꯤꯡ ꯑꯗꯨ ꯃꯇꯧ ꯀꯔꯝꯅ ꯊꯝꯒꯅꯤ ꯈꯟꯕꯗ ꯃꯊꯥ ꯌꯥꯝꯅ ꯁꯥꯔꯝꯃꯤ꯫ ꯕꯦꯡꯛ ꯑꯁꯤꯗ ꯖꯦꯅꯦꯔꯦꯜ ꯃꯦꯅꯦꯖꯔꯁꯨ ꯂꯥꯛꯂꯝꯃꯤ꯫ ꯃꯍꯥꯛꯅ ꯑꯁꯨꯝ ꯂꯥꯛꯄꯗ ꯚꯥꯁꯀꯔꯒꯤ ꯕ꯭ꯔꯤꯐ ꯀꯦꯁ ꯑꯗꯨ ꯎꯕꯗ ꯆꯤꯡꯅꯔꯗꯨꯅ ꯀꯔꯤꯅꯣ ꯍꯥꯏꯅ ꯍꯪꯕꯗ ꯚꯥꯁꯀꯔꯅ ꯈꯨꯝꯂꯛꯏ, "ꯁꯥꯔ, ꯃꯇꯝ ꯈꯔ ꯁꯨꯇꯤ ꯑꯣꯏꯕꯗꯨꯗ ꯑꯩꯅ ꯑꯩꯒꯤ ꯈꯨꯡꯒꯪꯗ ꯆꯠꯂꯨꯕꯅꯤ꯫ ꯃꯐꯝ ꯑꯗꯨꯗꯒꯤ ꯕꯦꯡꯛꯁꯤꯗ ꯍꯦꯛꯇ ꯂꯥꯛꯂꯕ꯫ ꯑꯗꯨꯅ ꯕ꯭ꯔꯤꯐ ꯀꯦꯁ ꯑꯁꯤ ꯌꯥꯎꯔꯛꯄꯅꯤ꯫" ꯑꯁꯨꯝꯅ ꯍꯥꯏꯅꯗꯨꯅ ꯕ꯭ꯔꯤꯐ ꯀꯦꯁ ꯑꯗꯨ ꯍꯥꯡꯗꯨꯅ ꯌꯦꯡꯕꯗꯗꯤ ꯐꯤꯔꯣꯜ ꯉꯥꯛꯇ ꯌꯥꯎꯔꯝꯈꯤ꯫ ꯚꯥꯁꯀꯔꯅ ꯇꯥꯟꯖꯥ ꯌꯦꯡꯗꯨꯅ ꯕ꯭ꯔꯤꯐ ꯀꯦꯁꯇꯒꯤ ꯄꯩꯁꯥꯁꯤꯡ ꯑꯗꯨ ꯂꯣꯀꯔꯗ ꯃꯐꯝ ꯆꯥꯅ ꯍꯥꯟꯅ ꯊꯝꯈꯤꯕꯅ ꯕ꯭ꯔꯤꯐ ꯀꯦꯁ ꯑꯗꯨꯗ ꯄꯩꯁꯥꯁꯤꯡ ꯑꯗꯨ ꯌꯥꯎꯔꯝꯗꯕꯅꯤ꯫ ꯃꯊꯪꯒꯤ ꯁꯤꯟꯗ ꯚꯥꯁꯀꯔꯅ ꯁꯝꯕꯥꯗ ꯑꯁꯤꯒꯨꯝꯂꯕ ꯊꯕꯛ ꯑꯁꯤ ꯑꯃꯨꯛ ꯍꯟꯅ ꯇꯧꯔꯔꯣꯏ ꯍꯥꯏꯅ ꯍꯥꯏꯔꯝꯃꯤ꯫ ꯁꯝꯕꯥꯗꯤ ꯀ꯭ꯂꯥꯔꯛꯀꯤ ꯊꯕꯛ ꯑꯗꯨ ꯊꯥꯗꯣꯛꯇꯨꯅ ꯁ꯭ꯃꯒ꯭ꯂꯤꯡꯒꯤ ꯊꯕꯛꯁꯨ ꯇꯧꯗꯨꯅ ꯂꯩꯔꯝꯃꯤ꯫ ꯚꯥꯁꯀꯔꯗ ꯂꯨꯄꯥ ꯂꯥꯈ 5 ꯂꯦꯝꯗꯨꯅ ꯂꯩꯔꯝꯃꯤ꯫ ꯚꯥꯁꯀꯔꯅ ꯃꯥꯒꯤ ꯅꯨꯄꯤꯅ ꯄꯥꯝꯖꯕ ꯑꯆꯥꯔꯒꯤ ꯕꯤꯖꯤꯅꯦꯁ ꯑꯗꯨ ꯇꯧꯍꯟꯕꯤꯔꯝꯃꯤ ꯑꯃꯁꯨꯡ ꯃꯍꯥꯛꯀꯤ ꯒꯥꯔꯤ ꯑꯃꯁꯨ ꯂꯩꯔꯝꯃꯤ꯫ ꯚꯥꯁꯀꯔꯒꯤ ꯃꯅꯥꯎꯅꯨꯄꯥ ꯑꯃꯁꯨ ꯂꯩ꯫ ꯃꯅꯥꯎꯅꯨꯄꯥ ꯑꯗꯨ ꯂꯟꯗꯟꯒꯤ ꯌꯨꯅꯤꯚꯔꯁꯤꯇꯤ ꯑꯃꯗ ꯁꯤꯠ ꯐꯪꯂꯦ ꯍꯥꯏꯗꯨꯅ ꯂꯟꯗꯟꯗ ꯂꯥꯏꯔꯤꯛ ꯇꯝꯂꯨꯅꯕ ꯍꯥꯏꯗꯨꯅ ꯊꯥꯈꯤ꯫ ꯅꯣꯡꯃ ꯕꯦꯡꯛꯀꯤ ꯆꯤꯌꯔꯃꯦꯟ ꯑꯗꯨ ꯕꯦꯡꯛꯇ ꯂꯥꯛꯂꯝꯃꯤ, ꯑꯗꯨꯒ ꯚꯥꯁꯀꯔꯗ ꯍꯥꯏꯔꯛꯏ, "ꯑꯩꯈꯣꯏꯒꯤ ꯔꯤꯖꯅꯦꯜ ꯃꯦꯅꯦꯖꯔ ꯑꯃꯁꯨꯡ ꯔꯤꯖꯅꯦꯜ ꯑꯦꯁꯤꯁꯇꯦꯟꯠ ꯑꯅꯤꯒꯤ ꯃꯔꯝꯗꯒꯤ ꯑꯩꯈꯣꯏꯒꯤ ꯕꯦꯡꯛ ꯑꯁꯤ ꯌꯥꯝꯅ ꯕꯗꯅꯥꯝ ꯆꯥꯔꯦ꯫ ꯑꯗꯨꯅ ꯑꯩꯅ ꯕꯦꯡꯛ ꯑꯁꯤꯗ ꯑꯑꯣꯟꯕ ꯈꯔ ꯁꯦꯝꯗꯣꯛꯀꯅꯤ꯫ ꯅꯍꯥꯛ ꯕꯦꯡꯛ ꯑꯁꯤꯒꯤ ꯑꯦꯁꯤꯁꯇꯦꯟꯠ ꯖꯦꯅꯦꯔꯦꯜ ꯃꯦꯅꯦꯖꯔ ꯑꯣꯏꯅ ꯍꯥꯞꯂꯕꯅꯤ, ꯑꯗꯨꯒ ꯅꯪꯒꯤ ꯁꯦꯂꯔꯤꯅ ꯂꯨꯄꯥ 19,000 ꯑꯣꯏꯔꯒꯅꯤ꯫ ꯃꯁꯤꯗꯒꯤ ꯍꯦꯟꯕ ꯄꯥꯝꯂꯕꯁꯨ ꯍꯥꯏꯔꯛꯎ꯫" ꯋꯥꯍꯩ ꯑꯁꯤ ꯇꯥꯕꯗ ꯚꯥꯁꯀꯔ ꯍꯔꯥꯎꯕꯒꯤ ꯃꯄꯥꯜ ꯅꯥꯏꯔꯝꯗꯦ꯫ ꯚꯥꯁꯀꯔꯅ ꯆꯤꯌꯔꯃꯦꯟꯗ ꯃꯥꯔꯨꯇꯤ 800 ꯑꯗꯨ ꯄꯤꯕꯤꯅꯕ ꯍꯥꯏꯖꯔꯝꯃꯤ꯫ ꯆꯤꯌꯔꯃꯦꯟ ꯑꯗꯨꯅ ꯚꯥꯁꯀꯔꯗ ꯒꯥꯔꯤ ꯑꯗꯨ ꯄꯤꯔꯛꯂꯝꯃꯤ꯫ ꯚꯥꯁꯀꯔꯅ ꯌꯥꯝꯅ ꯍꯔꯥꯎꯅ ꯒꯥꯔꯤ ꯑꯗꯨ ꯄꯨꯗꯨꯅ ꯃꯌꯨꯝꯗ ꯂꯥꯛꯏ꯫ ꯃꯇꯥꯡ ꯑꯁꯤꯗ ꯑꯍꯥꯟꯕ ꯁꯤꯟ ꯑꯗꯨ ꯑꯃꯨꯛ ꯎꯠꯂꯛꯏ꯫ CBI officer ꯂꯛꯁꯃꯟꯅ ꯚꯥꯁꯀꯔꯒꯤ ꯕꯦꯡꯛ ꯁ꯭ꯇꯦꯠꯃꯦꯟꯠ ꯑꯗꯨ ꯌꯦꯡꯕꯗ ꯌꯥꯝꯅ ꯉꯛꯂꯝꯃꯤ꯫ ꯚꯥꯁꯀꯔꯒꯤ ꯑꯦꯀꯥꯎꯟꯠꯇ ꯀ꯭ꯔꯣꯔ 100 ꯌꯥꯎꯗꯨꯅ ꯂꯩꯔꯝꯕ ꯑꯗꯨꯗ꯫ ꯑꯣꯐꯤꯁꯔ ꯂꯛꯁꯃꯟꯅ ꯍꯥꯏꯔꯛꯏ, "ꯅꯪꯅ ꯕꯦꯡꯛꯀꯤ ꯊꯕꯛ ꯃꯆꯥ ꯑꯃ ꯇꯧꯔꯒ ꯑꯁꯨꯛ ꯌꯥꯝꯕ ꯄꯩꯁꯥꯁꯤ ꯀꯗꯥꯏꯗꯒꯤꯅꯣ?" ꯋꯥꯍꯪ ꯑꯁꯤ ꯇꯥꯔꯒ ꯚꯥꯁꯀꯔ ꯉꯥꯏꯍꯥꯛ ꯋꯥꯈꯜ ꯈꯜꯂꯤ꯫ ꯃꯇꯥꯡ ꯑꯁꯤꯗꯒꯤ ꯋꯥꯔꯤ ꯑꯗꯨ ꯑꯃꯨꯛ ꯃꯈꯥ ꯇꯥꯅ ꯎꯠꯂꯛꯏ꯫ ꯆꯤꯌꯔꯃꯦꯟ ꯑꯗꯨꯅ ꯚꯥꯁꯀꯔꯕꯨ ꯖꯦꯅꯔꯦꯜ ꯑꯦꯁꯤꯁꯇꯦꯟꯠ ꯃꯦꯅꯦꯖꯔ ꯍꯥꯞꯂꯕ ꯃꯇꯨꯡꯗ ꯍꯥꯏꯔꯛꯏ, "ꯑꯩꯈꯣꯏꯒꯤ ꯕꯦꯡꯛ ꯑꯁꯤꯒꯤ ꯌꯥꯝꯅ ꯃꯔꯨꯑꯣꯏꯕ ꯀꯁꯇꯃꯔ ꯈꯔ ꯂꯩ꯫ ꯃꯈꯣꯏꯁꯤꯡ ꯑꯁꯤ ꯑꯩꯈꯣꯏ ꯕꯦꯡꯛꯀꯤ ꯌꯥꯝꯅ ꯃꯔꯨ ꯑꯣꯏ꯫ ꯃꯈꯣꯏꯁꯤꯡꯒꯤ ꯃꯅꯨꯡꯗꯒꯤ ꯍꯔꯁꯠ ꯃꯦꯍꯇꯥ ꯀꯧꯕ ꯑꯃ ꯌꯥꯎꯔꯤ꯫ ꯃꯍꯥꯛꯀꯤ ꯑꯦꯀꯥꯎꯟꯠ ꯑꯗꯨ ꯅꯪꯅ ꯉꯁꯤꯗꯒꯤ ꯄꯔꯁꯅꯦꯜꯂꯤ ꯍꯦꯟꯗꯜ ꯇꯧꯒꯗꯕꯅꯤ꯫" ꯑꯦꯁꯤꯁꯇꯦꯟꯠꯀꯤ ꯋꯥ ꯑꯗꯨ ꯚꯥꯁꯀꯔꯁꯨ ꯌꯥꯔꯝꯃꯤ꯫ ꯃꯊꯪꯒꯤ ꯅꯨꯃꯤꯠꯇ ꯍꯔꯁꯠ ꯃꯦꯍꯇꯥꯒꯤ ꯃꯔꯨ ꯑꯣꯏꯕ ꯃꯤꯁꯛ ꯑꯃ ꯕꯦꯡꯛ ꯑꯁꯤꯗ ꯂꯥꯛꯈꯤ꯫ ꯃꯃꯤꯡꯅ ꯁꯨꯔꯖ ꯀꯧꯏ꯫ ꯁꯨꯔꯖꯅ ꯚꯥꯁꯀꯔꯗ ꯗꯣꯀꯨꯃꯦꯟꯠ ꯈꯔ ꯄꯤꯁꯤꯟꯗꯨꯅ ꯍꯥꯏꯔꯛꯏ, "ꯃꯥꯁꯤ ꯀꯇꯥꯔꯤ ꯕꯦꯡꯛꯀꯤ BRꯅꯤ꯫ ꯕꯦꯡꯛ ꯑꯁꯤꯗ ꯆꯟꯗꯟ ꯀꯧꯕ ꯑꯦꯝꯄ꯭ꯂꯣꯌꯤ ꯑꯃ ꯌꯥꯎꯔꯝꯃꯤ꯫" ꯚꯥꯁꯀꯔꯅ ꯆꯟꯗꯟꯗ BR ꯍꯥꯏꯔꯤꯕ ꯑꯁꯤ ꯀꯔꯤꯅꯣ ꯍꯥꯏꯅ ꯍꯪꯕꯗ ꯆꯟꯗꯟꯅ ꯈꯨꯝꯂꯛꯏ, "ꯅꯍꯥꯛꯅ ꯕꯦꯡꯛꯇꯒꯤ ꯂꯣꯟ ꯂꯧꯕ ꯑꯗꯨꯃꯥꯏꯅ ꯕꯦꯡꯛꯅꯁꯨ ꯑꯇꯣꯞꯄ ꯕꯦꯡꯛꯇꯒꯤ ꯂꯣꯟ ꯂꯧꯕ ꯌꯥꯏ꯫ ꯑꯗꯨꯕꯨ RBIꯒꯤ ꯃꯇꯨꯡ ꯏꯟꯅ ꯕꯦꯡꯛ ꯑꯃꯅ ꯕꯦꯡꯛ ꯑꯃꯗ ꯗꯥꯏꯔꯦꯛ ꯂꯣꯟ ꯄꯤꯕ ꯌꯥꯗꯦ꯫ ꯕꯦꯡꯛ ꯑꯅꯤꯁꯤꯒꯤ ꯃꯔꯛꯇ ꯕ꯭ꯔꯣꯀꯔ ꯑꯃ ꯂꯩꯍꯟꯕ ꯃꯊꯧ ꯇꯥꯏ꯫ ꯑꯩꯈꯣꯏꯒꯤ ꯕꯦꯡꯛ ꯑꯁꯤꯒ ꯀꯇꯥꯔꯤ ꯕꯦꯡꯛꯀꯤ ꯃꯔꯛꯇ ꯍꯔꯁꯠ ꯃꯦꯍꯇꯥꯅ ꯕ꯭ꯔꯣꯀꯔ ꯑꯣꯏꯔꯤꯕꯅꯤ꯫ ꯍꯔꯁꯠ ꯃꯦꯍꯇꯥꯅ ꯑꯩꯈꯣꯏꯒꯤ ꯕꯦꯡꯛꯇꯒꯤ ꯄꯩꯁꯥ ꯂꯧꯗꯨꯅ ꯀꯇꯥꯔꯤ ꯕꯦꯡꯛꯇ ꯑꯃꯨꯛ ꯄꯤꯔꯤꯕꯅꯤ꯫ ꯑꯁꯨꯝꯅ ꯕ꯭ꯔꯣꯀꯔ ꯑꯣꯏꯔꯤꯕ ꯍꯔꯁꯠ ꯃꯦꯍꯇꯥꯗꯁꯨ ꯃꯗꯨꯒꯤ ꯀꯃꯤꯁꯟ ꯑꯩꯈꯣꯏꯒꯤ ꯕꯦꯡꯛ ꯑꯁꯤꯅ ꯄꯤꯔꯤꯕꯅꯤ꯫ ꯃꯁꯤꯒꯤ ꯊꯧꯑꯣꯡ ꯑꯁꯤꯅꯤ BR ꯍꯥꯏꯔꯤꯁꯤ꯫" ꯃꯊꯪꯒꯤ ꯁꯤꯟꯗ ꯚꯥꯁꯀꯔꯅ ꯁꯨꯔꯖꯇ ꯍꯥꯏꯔꯛꯏ, "ꯁꯤꯗ ꯂꯩꯔꯦ BRꯒꯤ ꯗꯣꯀꯨꯃꯦꯟꯠꯁꯤꯡ ꯑꯗꯣ꯫ ꯍꯟꯗꯛꯇꯤ ꯆꯌꯣꯜ 2ꯒꯤ ꯃꯅꯨꯡꯗ ꯄꯩꯁꯥꯁꯤꯡ ꯀ꯭ꯂꯤꯌꯥꯔ ꯇꯧꯊꯣꯛꯇꯕ ꯌꯥꯔꯣꯏ꯫" ꯁꯨꯔꯖꯅ ꯑꯃꯨꯛ ꯈꯨꯝꯂꯛꯏ, "ꯁꯥꯔ, ꯃꯁꯤꯗꯤ ꯃꯇꯝ ꯈꯔ ꯆꯪꯒꯅꯤ꯫" ꯑꯁꯨꯝꯅ ꯍꯥꯏꯗꯨꯅ ꯁꯨꯔꯖꯅ ꯚꯥꯁꯀꯔꯗ ꯄꯩꯁꯥ ꯄꯤꯖꯗꯨꯅ ꯊꯦꯝꯅꯅꯕ ꯍꯣꯠꯅꯔꯝꯃꯤ꯫ ꯃꯗꯨꯗ ꯚꯥꯁꯀꯔꯅ ꯆꯌꯣꯜ 2ꯗꯒꯤ ꯍꯦꯟꯕ ꯁꯨꯛꯌꯥ ꯌꯥꯔꯣꯏ ꯍꯥꯏꯅ ꯍꯥꯏꯈꯤ꯫ ꯅꯣꯡꯃ ꯚꯥꯁꯀꯔꯅ ꯍꯔꯁꯠ ꯃꯦꯍꯇꯥꯒꯤ ꯁ꯭ꯇꯦꯠꯃꯦꯟꯠ ꯑꯗꯨ ꯆꯦꯛ ꯇꯧꯔꯝꯃꯤ꯫ ꯃꯇꯝ ꯑꯁꯤꯗ ꯍꯔꯁꯠ ꯃꯦꯍꯇꯥꯒꯤ ꯁ꯭ꯇꯦꯠꯃꯦꯟꯠ ꯑꯗꯨꯗ ꯀ꯭ꯔꯣꯔ ꯀꯌꯥꯒꯤ ꯇ꯭ꯔꯥꯟꯖꯦꯛꯁꯟ ꯔꯦꯀꯣꯔꯗ ꯂꯩꯔꯝꯃꯤ꯫ ꯃꯁꯤꯃꯁꯨ ꯁ꯭ꯇꯦꯠꯃꯦꯟꯠ ꯑꯗꯨꯗꯒꯤ ꯈꯪꯏ ꯃꯗꯨꯗꯤ ꯍꯔꯁꯠ ꯃꯦꯍꯇꯥꯅ ꯕꯦꯡꯛ ꯑꯁꯤꯗꯒꯤ BR ꯂꯧꯈ꯭ꯔꯒ ꯀꯇꯥꯔꯤ ꯕꯦꯡꯛꯇꯗꯤ ꯄꯩꯁꯥꯁꯤꯡ ꯑꯗꯨ ꯄꯤꯔꯝꯗꯦ꯫ ꯃꯁꯤꯗ ꯅꯠꯇꯅ ꯍꯔꯁꯠ ꯃꯦꯍꯇꯥꯅ ꯀꯇꯥꯔꯤ ꯕꯦꯡꯛꯇꯒꯤꯁꯨ BR ꯂꯧꯗꯨꯅ ꯁꯤꯖꯤꯟꯅꯔꯝꯃꯤ꯫ ꯃꯁꯤ ꯈꯪꯂꯛꯄꯗ ꯚꯥꯁꯀꯔꯅ ꯌꯥꯝꯅ ꯉꯛꯂꯝꯃꯤ꯫ ꯍꯔꯁꯠ ꯃꯦꯍꯇꯥꯅ ꯕꯦꯡꯛꯀꯤ ꯄꯩꯁꯥꯁꯤꯡ ꯑꯗꯨꯁꯨ ꯃꯇꯝ ꯈꯔ ꯂꯩꯔꯒ ꯁꯤꯡꯗꯣꯛꯂꯝꯃꯤ꯫ ꯑꯉꯛꯄ ꯊꯧꯗꯣꯛ ꯑꯁꯤꯗꯒꯤ ꯚꯥꯁꯀꯔꯅ ꯍꯔꯁꯠ ꯃꯦꯍꯇꯥꯒꯤ ꯃꯔꯝꯗ ꯑꯦꯟꯀ꯭ꯋꯥꯏꯔꯤ ꯇꯧꯕ ꯍꯧꯔꯝꯃꯤ꯫ ꯚꯥꯁꯀꯔꯅ ꯏꯟꯚꯦꯁꯇꯤꯒꯦꯁꯟ ꯀꯌꯥ ꯇꯧꯔꯕ ꯃꯇꯨꯡꯗ ꯈꯪꯂꯛꯏ ꯃꯗꯨꯗꯤ ꯍꯔꯁꯠ ꯃꯦꯍꯇꯥꯅ ꯕꯦꯡꯛ ꯑꯅꯤꯃꯛꯇꯒꯤ ꯕꯤꯌꯥꯔ ꯂꯧꯗꯨꯅ ꯁꯤꯌꯥꯔ ꯃꯥꯔꯀꯦꯠꯇ ꯏꯟꯚꯦꯁ ꯇꯧꯗꯨꯅ ꯁꯤꯌꯥꯔ ꯑꯃ ꯍꯦꯛꯇ ꯃꯃꯜ ꯄꯤꯛꯅ ꯄꯤꯗꯨꯅ ꯂꯩꯔꯒ ꯃꯌꯥꯝꯗ ꯁꯤꯌꯥꯔ ꯑꯁꯤ ꯇꯨꯡꯗ ꯃꯃꯜ ꯌꯥꯝꯅ ꯋꯥꯡꯂꯛꯀꯅꯤ ꯍꯥꯏꯗꯨꯅ ꯂꯩꯍꯜꯂꯝꯃꯤ꯫ ꯃꯤꯌꯥꯝ ꯑꯗꯨꯅ ꯁꯤꯌꯥꯔ ꯑꯗꯨꯗ ꯏꯟꯚꯦꯁ ꯃꯌꯥꯝ ꯑꯃ ꯇꯧꯕꯗꯒꯤ ꯃꯗꯨꯒꯤ ꯃꯃꯜ ꯌꯥꯝꯅ ꯋꯥꯡꯈꯠꯂꯝꯃꯤ꯫ ꯃꯃꯜ ꯌꯥꯝꯂꯕ ꯁ꯭ꯇꯣꯛ ꯑꯗꯨ ꯍꯔꯁꯠ ꯃꯦꯍꯇꯥꯅ ꯌꯣꯟꯊꯣꯛꯂꯝꯃꯤ꯫ ꯁ꯭ꯇꯣꯛ ꯑꯗꯨ ꯍꯔꯁꯠꯅ ꯌꯣꯟꯊꯣꯛꯈꯤꯕꯒ ꯃꯃꯜꯁꯨ ꯌꯥꯝꯅ ꯍꯟꯊꯈꯤ꯫ ꯑꯁꯨꯝꯅ ꯇꯧꯗꯨꯅ ꯍꯔꯁꯠ ꯃꯦꯍꯇꯥꯅ ꯑꯇꯣꯡꯕ ꯁꯦꯟꯐꯝꯁꯤꯡ ꯑꯗꯨꯅ ꯊꯝꯍꯧꯔꯒ ꯕꯦꯡꯛꯀꯤ ꯄꯩꯁꯥꯁꯤꯡ ꯑꯗꯨꯁꯨ ꯁꯤꯡꯗꯣꯛꯂꯝꯃꯤ꯫ ꯚꯥꯁꯀꯔꯅ ꯋꯥꯔꯤ ꯄꯨꯝꯅꯃꯛ ꯑꯁꯤ ꯈꯪꯂꯛꯄꯗ ꯆꯤꯌꯔꯃꯦꯟꯗ ꯍꯥꯏꯗꯣꯛꯀꯦ ꯍꯥꯏꯅ ꯈꯜꯂꯝꯃꯤ꯫ ꯑꯗꯨꯕꯨ ꯃꯗꯨꯗ ꯀꯔꯤꯁꯨ ꯀꯥꯟꯅꯔꯣꯏ ꯈꯜꯂꯛꯇꯨꯅ ꯍꯥꯏꯗꯣꯛꯂꯝꯗꯦ꯫ ꯑꯗꯨꯒ ꯁꯨꯔꯖꯀ ꯎꯅꯗꯨꯅ ꯗꯤꯜ ꯑꯃ ꯇꯧꯔꯝꯃꯤ꯫ ꯗꯤꯜ ꯑꯗꯨꯗꯤ ꯍꯔꯁꯠ ꯃꯦꯍꯇꯥꯅ ꯑꯦꯅꯤ ꯕꯦꯡꯛ ꯑꯃꯗꯒꯤ ꯕꯤꯌꯥꯔ ꯂꯧꯕꯒ ꯃꯗꯨꯒꯤ ꯄ꯭ꯔꯣꯐꯤꯠꯇꯒꯤ 1% ꯃꯉꯣꯟꯗ ꯄꯤꯌꯨ ꯍꯥꯏꯅ ꯍꯥꯏꯔꯝꯃꯤ꯫ ꯑꯗꯨꯒ ꯁꯤꯌꯥꯔ ꯃꯥꯔꯀꯦꯠ ꯂꯩꯕ ꯌꯣꯟꯕꯒꯤ ꯄꯥꯎꯁꯨ ꯃꯉꯣꯟꯗ ꯄꯤꯔꯛꯅꯕ ꯍꯥꯏꯔꯝꯃꯤ꯫ ꯃꯔꯝꯗꯤ ꯍꯔꯁꯠꯅ ꯁ꯭ꯇꯣꯛ ꯑꯗꯨ ꯌꯣꯟꯊꯣꯛꯇꯨꯅ ꯃꯃꯜ ꯅꯦꯝꯊꯍꯟꯗ꯭ꯔꯤꯉꯩꯗ ꯃꯥꯁꯨ ꯁꯤꯌꯥꯔ ꯃꯥꯔꯀꯦꯠꯇ ꯏꯟꯚꯦꯁ ꯇꯧꯗꯨꯅ ꯀꯥꯟꯅꯕ ꯐꯪꯍꯧꯅꯕ ꯍꯥꯏꯗꯨꯅ꯫ ꯚꯥꯁꯀꯔꯒꯤ ꯗꯤꯜ ꯑꯗꯨ ꯁꯨꯔꯖꯅ ꯎꯄꯥꯏ ꯑꯃꯠꯇ ꯂꯩꯇ꯭ꯔꯗꯨꯅ ꯌꯥꯔꯝꯃꯤ꯫ ꯗꯤꯜꯒꯤ ꯃꯇꯨꯡ ꯏꯟꯅ ꯍꯔꯁꯠꯅ ꯕꯦꯡꯛꯇꯒꯤ ꯕꯤꯌꯥꯔ ꯂꯧꯕꯗ 1% ꯄ꯭ꯔꯣꯐꯤꯠ ꯑꯗꯨ ꯚꯥꯁꯀꯔꯗ ꯄꯤꯔꯛꯂꯝꯃꯤ꯫ ꯚꯥꯁꯀꯔꯅ ꯕ꯭ꯂꯦꯛ ꯃꯅꯤꯁꯤꯡ ꯑꯁꯤ ꯋꯥꯏꯠ ꯑꯣꯟꯊꯣꯛꯅꯅꯕ ꯋꯥꯈꯜ ꯈꯟꯕꯗ ꯑꯦꯟꯊꯣꯅꯤꯒꯤ ꯃꯃꯥꯟꯅꯕ ꯑꯟꯋꯥꯔ ꯀꯧꯕ ꯑꯃꯒ ꯊꯦꯡꯅꯔꯝꯃꯤ꯫ ꯚꯥꯁꯀꯔꯅ ꯋꯥꯔꯤ ꯄꯨꯝꯅꯃꯛ ꯑꯟꯋꯥꯔꯗ ꯂꯤꯕꯗ ꯑꯟꯋꯥꯔꯅ ꯍꯥꯏꯔꯛꯏ, "ꯄꯩꯁꯥꯁꯤꯡ ꯑꯁꯤ ꯑꯩꯈꯣꯏꯅ ꯂꯣꯇ꯭ꯔꯤ ꯇꯧꯕ ꯃꯤꯁꯤꯡꯗ ꯄꯤꯔꯕꯗꯤ ꯂꯣꯇ꯭ꯔꯤ ꯐꯥꯎꯕꯒꯤ ꯄꯩꯁꯥ ꯑꯗꯨ ꯇꯦꯛꯁ ꯈꯔ ꯀꯛꯍꯧꯔꯒ ꯑꯔꯦꯝꯕ ꯄꯩꯁꯥꯁꯤꯡ ꯑꯗꯨ ꯅꯪꯒꯤ ꯕꯦꯡꯛ ꯑꯦꯀꯥꯎꯟꯗ ꯗꯥꯏꯔꯦꯛ ꯆꯪꯂꯛꯂꯒꯅꯤ꯫" ꯑꯁꯨꯝ ꯇꯧꯗꯨꯅ ꯚꯥꯁꯀꯔꯅ ꯑꯍꯥꯟꯕꯗ 25,000 ꯂꯣꯇꯔꯤꯗꯒꯤ ꯐꯪꯂꯝꯃꯤ꯫ ꯇꯦꯛꯁ ꯀꯛꯈ꯭ꯔꯕ ꯃꯇꯨꯡꯗ ꯚꯥꯁꯀꯔꯅ ꯂꯨꯄꯥ 17,000 ꯐꯪꯂꯝꯃꯤ꯫ 17,000 ꯑꯗꯨ ꯚꯥꯁꯀꯔꯅ ꯑꯃꯨꯛ ꯁꯤꯌꯥꯔ ꯃꯥꯔꯀꯦꯠꯇ ꯏꯟꯚꯦꯁ ꯇꯧꯔꯝꯃꯤ꯫ ꯑꯁꯨꯝꯅ 17,000ꯇꯒꯤ ꯂꯥꯈ 70 ꯌꯧꯔꯛꯈꯤ꯫ ꯍꯔꯁꯠ ꯃꯦꯍꯇꯥꯅ ꯁꯤꯌꯥꯔ ꯃꯥꯔꯀꯦꯠꯀꯤ ꯑꯔꯣꯟꯕ ꯄꯨꯝꯅꯃꯛ ꯍꯥꯏꯔꯛꯄꯅ ꯚꯥꯁꯀꯔꯅ ꯌꯥꯝꯂꯕ ꯁꯦꯟꯐꯝ ꯑꯗꯨ ꯑꯃꯨꯛꯇꯗ ꯐꯪꯕ ꯉꯝꯂꯝꯕꯅꯤ꯫ ꯁꯤꯟ ꯑꯁꯤꯗꯒꯤ ꯑꯃꯨꯛ ꯂꯛꯁꯃꯟꯅ ꯋꯥꯍꯪ ꯍꯪꯕ ꯑꯗꯨ ꯎꯠꯂꯛꯇꯨꯅ ꯚꯥꯁꯀꯔꯅ ꯈꯨꯝꯂꯛꯏ, "ꯁꯥꯔ, ꯅꯣꯡꯃ ꯑꯩꯉꯣꯟꯗ ꯂꯣꯇ꯭ꯔꯤ ꯐꯥꯎꯔꯛꯈꯤ꯫ ꯃꯗꯨꯒꯤ ꯄꯩꯁꯥ ꯑꯗꯨꯅ ꯁꯤꯌꯥꯔ ꯃꯥꯔꯀꯦꯠꯇ ꯑꯃꯨꯛ ꯏꯟꯚꯦꯁ ꯇꯧꯗꯨꯅ ꯇꯞꯅ ꯇꯞꯅ ꯀꯥꯟꯅꯔꯛꯈꯤꯕꯅꯤ꯫" ꯂꯛꯁꯃꯟꯅ ꯑꯃꯨꯛ ꯍꯪꯂꯛꯏ, "ꯅꯪꯅ ꯅꯣꯡꯃꯗ ꯂꯨꯄꯥ ꯂꯥꯈ 70 ꯀꯔꯝꯅ ꯈꯔꯁꯥ ꯇꯧꯈ꯭ꯔꯤꯕꯅꯣ?" ꯚꯥꯁꯀꯔꯅ ꯈꯨꯝꯂꯛꯏ, "ꯁꯥꯔ, ꯅꯣꯡꯃ ꯑꯩꯒꯤ ꯏꯆꯟꯅꯨꯄꯤ ꯂꯨꯍꯣꯡꯅꯕ ꯍꯥꯏꯗꯨꯅ ꯑꯩꯒꯤ ꯅꯨꯄꯤꯒ ꯏꯆꯟꯅꯨꯄꯤ ꯑꯗꯨꯒ ꯄꯨꯗꯨꯅ ꯁꯣꯄꯤꯡ ꯃꯣꯜ ꯑꯃꯗ ꯆꯠꯈꯤ꯫ ꯃꯇꯝ ꯑꯗꯨꯗ ꯑꯩꯒꯤ ꯁꯛꯐꯝ ꯌꯦꯡꯂꯒ ꯃꯈꯣꯏꯅ ꯀꯔꯤꯁꯨ ꯈꯟꯗꯅ ꯀꯔꯦꯝꯅꯔꯛꯈꯤ꯫ ꯃꯗꯨꯗ ꯑꯩꯅ ꯁꯥꯎꯅꯤꯡꯗꯨꯅ ꯍꯜꯂꯛꯂꯒ ꯒꯥꯔꯤ ꯑꯍꯟꯕ ꯑꯃ ꯂꯩꯈꯤ꯫ ꯑꯗꯨꯒ ꯑꯃꯨꯛ ꯁꯣꯄꯤꯡ ꯃꯣꯜ ꯑꯗꯨꯗ ꯆꯠꯇꯨꯅ ꯃꯈꯣꯏꯒꯤ ꯐꯤꯔꯣꯜꯁꯤꯡ ꯑꯗꯨ ꯑꯩꯅ ꯂꯣꯏꯅ ꯂꯩꯔꯛꯈꯤ꯫ ꯃꯔꯝ ꯑꯗꯨꯅ ꯅꯣꯡꯃ ꯑꯗꯨꯗ ꯂꯨꯄꯥ ꯂꯥꯈ 70 ꯑꯗꯨ ꯈꯔꯁꯥ ꯇꯧꯈꯤꯕꯅꯤ꯫" ꯃꯇꯥꯡ ꯑꯁꯤꯗꯒꯤ ꯑꯃꯨꯛ ꯋꯥꯔꯤꯒꯤ ꯁꯤꯟ ꯑꯗꯨ ꯎꯠꯂꯛꯏ꯫ ꯃꯦꯍꯇꯥꯅ ꯕꯤꯌꯥꯔ ꯂꯧꯕꯒꯤ ꯄ꯭ꯔꯣꯐꯤꯠ 1% ꯑꯗꯨ ꯄꯤꯔꯛꯇꯨꯅ ꯚꯥꯁꯀꯔꯅ ꯁꯦꯟꯐꯝ ꯑꯗꯨ ꯄꯨꯗꯨꯅ ꯑꯟꯋꯥꯔꯒꯤ ꯃꯅꯥꯛꯇ ꯂꯥꯛꯂꯝꯃꯤ꯫ ꯃꯇꯥꯡ ꯑꯁꯤꯗ ꯑꯟꯋꯥꯔꯅ ꯚꯥꯁꯀꯔꯗ ꯐꯦꯛ ꯀꯝꯄꯦꯅꯤ ꯑꯃ ꯍꯥꯡꯗꯣꯛꯅꯅꯕ ꯑꯥꯏꯗꯤꯌꯥ ꯄꯤꯔꯛꯂꯝꯃꯤ꯫ ꯃꯔꯝ ꯑꯁꯤꯗꯒꯤ ꯚꯥꯁꯀꯔꯅ ꯁꯨꯃꯇꯤꯒꯤ ꯃꯃꯤꯡꯗ ꯐꯨꯗ ꯕꯤꯖꯤꯅꯦꯁꯀꯤ ꯀꯝꯄꯅꯤ ꯑꯃ ꯍꯥꯡꯂꯝꯃꯤ꯫ ꯃꯁꯤꯒ ꯃꯔꯤ ꯂꯩꯅꯅ ꯁꯦꯝꯖꯤꯟꯕ ꯑꯦꯀꯥꯎꯟꯠ ꯀꯌꯥꯁꯨ ꯍꯥꯡꯗꯣꯛꯂꯝꯃꯤ꯫ ꯃꯔꯝꯗꯤ ꯑꯇꯣꯞꯄ ꯂꯝꯗꯒꯤ ꯄꯣꯠ ꯆꯩ ꯊꯥꯗꯣꯛ ꯊꯥꯖꯤꯟ ꯇꯧꯅꯅꯕ ꯑꯦꯀꯥꯎꯟꯠꯅꯤ ꯍꯥꯏꯕ ꯌꯥꯅꯅꯕꯒꯤꯗꯃꯛꯇ꯫ ꯃꯇꯝ ꯑꯁꯤꯗ ꯚꯥꯁꯀꯔ ꯌꯨ ꯊꯛꯄꯒꯤ ꯍꯩꯅꯕꯤꯁꯨ ꯍꯧꯔꯛꯂꯝꯃꯤ꯫ ꯑꯁꯨꯝꯅ ꯅꯣꯡꯃ ꯅꯣꯡꯃꯒꯤ ꯚꯥꯁꯀꯔꯗ ꯑꯍꯣꯡꯕ ꯂꯥꯛꯈꯤ꯫ ꯄꯩꯁꯥ ꯄꯥꯏꯕꯒꯤ ꯃꯨꯛꯄ ꯑꯗꯨ ꯍꯧꯔꯛꯈꯤ꯫ ꯚꯥꯁꯀꯔꯒꯤ ꯑꯑꯣꯟꯕ ꯃꯇꯧ ꯑꯁꯤꯗ ꯁꯨꯃꯇꯤꯅ ꯌꯥꯅꯤꯡꯂꯝꯗꯦ꯫ ꯅꯣꯡꯃ ꯀꯇꯥꯔꯤ ꯕꯦꯡꯛꯀꯤ ꯃꯦꯅꯦꯖꯔ ꯑꯗꯨ ꯊꯕꯛ ꯑꯃꯒꯤ ꯚꯥꯁꯀꯔꯒꯤ ꯃꯅꯥꯛꯇ ꯂꯥꯛꯂꯝꯃꯤ꯫ ꯃꯈꯣꯏ ꯑꯅꯤꯅ ꯋꯥꯔꯤ ꯁꯥꯟꯅꯕꯗ ꯕꯤꯌꯥꯔꯒꯤ ꯃꯔꯝꯗꯁꯨ ꯋꯥꯔꯤ ꯁꯥꯔꯛꯈꯤ꯫ ꯃꯇꯥꯡ ꯑꯁꯤꯗ ꯚꯥꯁꯀꯔꯅ ꯍꯥꯏꯔꯛꯏ, "ꯍꯔꯁꯠ ꯃꯦꯍꯇꯥꯗꯒꯤ ꯕꯤꯌꯥꯔꯒꯤ ꯁꯦꯟꯐꯝ ꯀ꯭ꯔꯣꯔ 90 ꯄꯤꯔꯛꯀꯗꯕ ꯋꯥꯠꯂꯤ꯫ ꯃꯁꯤꯒꯤ ꯑꯇꯣꯞꯄꯗ ꯃꯈꯥ ꯇꯥꯕ ꯕꯤꯌꯥꯔ ꯂꯧꯅꯕꯁꯨ ꯍꯥꯏꯔꯛꯂꯤ, ꯁꯥꯔ꯫" ꯋꯥꯍꯩ ꯑꯁꯤ ꯇꯥꯕꯗ ꯀꯇꯥꯔꯤ ꯕꯦꯡꯛꯀꯤ ꯃꯦꯅꯦꯖꯔ ꯑꯗꯨ ꯌꯥꯝꯅ ꯉꯛꯂꯝꯃꯤ꯫ ꯑꯗꯨꯒ ꯍꯥꯏꯔꯛꯏ, "ꯀꯔꯤ ꯍꯥꯏꯕ? 90 ꯀ꯭ꯔꯣꯔꯒꯤ ꯕꯤꯌꯥꯔ ꯍꯥꯏꯕ? ꯑꯗꯨꯛ ꯌꯥꯝꯕ ꯁꯦꯟꯐꯝ ꯑꯗꯨꯒꯤ ꯕꯤꯌꯥꯔꯗꯤ ꯑꯩꯅ ꯄꯥꯁ ꯇꯧꯈꯤꯗ꯭ꯔꯤ꯫ ꯌꯥꯝꯂꯕꯗ ꯀ꯭ꯔꯣꯔ 1 ꯅꯠꯇ꯭ꯔꯒ 2ꯒꯤ ꯕꯤꯌꯥꯔ ꯉꯥꯛꯇꯅꯤ ꯑꯩꯅ ꯄꯥꯁ ꯇꯧꯈꯤꯕ꯫ ꯑꯗꯨꯒ ꯃꯁꯤꯗ ꯇꯧꯔꯤꯕ ꯁꯤꯒꯅꯦꯆꯔ ꯑꯁꯤꯁꯨ ꯑꯩꯒꯤ ꯅꯠꯇꯦ꯫ ꯍꯔꯁꯠ ꯃꯦꯍꯇꯥꯅ ꯑꯩꯒꯤ ꯁꯥꯁꯤꯟꯅꯕ ꯁꯤꯒꯅꯦꯆꯔ ꯇꯧꯔꯤꯕꯅꯤ꯫ ꯀꯔꯤꯒꯨꯝꯕ RBIꯅ ꯏꯟꯀ꯭ꯋꯥꯔꯤ ꯇꯧꯔꯛꯂꯕꯗꯤ ꯑꯩꯍꯥꯛꯇꯤ ꯁꯣꯏꯗꯅ ꯖꯦꯜꯗ ꯂꯩꯔꯒꯅꯤ꯫" ꯑꯁꯨꯝꯅ ꯍꯥꯏꯔꯝꯂꯒ ꯃꯦꯅꯦꯖꯔ ꯑꯗꯨ ꯋꯥꯈꯜ ꯈꯟꯕ ꯍꯦꯟꯖꯤꯟꯗꯨꯅ ꯃꯐꯝ ꯑꯁꯤꯃꯛꯇꯗ ꯍꯥꯔꯠ ꯑꯦꯇꯦꯛ ꯇꯧꯔꯛꯂꯝꯃꯤ ꯑꯃꯁꯨꯡ ꯃꯐꯝ ꯑꯗꯨꯗ ꯑꯗꯨꯃꯛ ꯁꯤꯈꯤ꯫ ꯃꯊꯪꯒꯤ ꯁꯤꯟꯗ ꯁꯨꯔꯖꯅ ꯚꯥꯁꯀꯔꯒꯤ ꯃꯅꯥꯛꯇ ꯂꯥꯛꯇꯨꯅ ꯑꯅꯧꯕ ꯕꯤꯌꯥꯔꯒꯤ ꯃꯔꯝꯗ ꯍꯥꯏꯔꯝꯃꯤ꯫ ꯚꯥꯁꯀꯔ ꯌꯥꯝꯅ ꯁꯥꯎꯗꯨꯅ ꯍꯥꯟꯅꯒꯤ ꯕꯤꯌꯥꯔꯒꯤ ꯀ꯭ꯔꯣꯔ 90 ꯑꯗꯨ ꯁꯤꯡꯗꯣꯔꯛꯈꯣ, ꯑꯗꯨꯒ ꯑꯅꯧꯕ ꯕꯤꯌꯥꯔ ꯐꯪꯒꯅꯤ ꯍꯥꯏꯅ ꯍꯥꯏꯔꯝꯃꯤ꯫ ꯃꯊꯪꯒꯤ ꯁꯤꯟꯗ ꯑꯃꯨꯛ ꯁꯝꯕꯥ ꯑꯗꯨ ꯁ꯭ꯃꯒꯂꯤꯡꯒꯤ ꯀꯦꯁꯇ ꯄꯨꯂꯤꯁꯅ ꯐꯥꯗꯨꯅ ꯖꯦꯜꯗ ꯊꯝꯂꯝꯃꯤ꯫ ꯚꯥꯁꯀꯔꯅ ꯄꯨꯂꯤꯁꯇ ꯄꯩꯁꯥ ꯄꯤꯖꯗꯨꯅ ꯁꯝꯕꯥꯕꯨ ꯊꯥꯗꯣꯛꯍꯜꯂꯝꯃꯤ꯫ ꯚꯥꯁꯀꯔꯒꯤ ꯃꯁꯦꯟ ꯅꯨꯄꯥꯅ ꯚꯥꯁꯀꯔꯒꯤ ꯃꯅꯥꯛꯇ ꯂꯥꯛꯇꯨꯅ ꯏꯃꯥꯔꯖꯦꯟꯁꯤꯒꯤꯅꯤ ꯍꯥꯏꯗꯨꯅ ꯄꯩꯁꯥ ꯈꯔ ꯄꯤꯕꯤꯅꯕ ꯍꯥꯏꯔꯝꯃꯤ꯫ ꯇꯥꯟꯖꯥ ꯑꯁꯤꯗ ꯁꯨꯃꯇꯤꯒ ꯃꯃꯥꯒ ꯌꯥꯝꯅ ꯁꯥꯊꯤꯅ ꯈꯠꯅꯔꯛꯈꯤ, ꯃꯔꯝꯗꯤ ꯐꯨꯗ ꯕꯤꯖꯤꯅꯦꯁꯀꯤ ꯑꯥꯏꯗꯤꯌꯥꯁꯤ ꯃꯃꯥꯒꯤꯅꯤ, ꯑꯗꯨꯒ ꯁꯨꯃꯇꯤꯅ ꯃꯁꯤꯗ ꯃꯥꯏ ꯄꯥꯛꯇꯨꯅ ꯄꯩꯁꯥ ꯄꯥꯏꯈ꯭ꯔꯤꯕ ꯑꯁꯤꯁꯨ ꯃꯃꯥꯒꯤ ꯃꯔꯝꯗꯒꯤꯅꯤ ꯍꯥꯏꯅ ꯍꯥꯏꯔꯛꯄ ꯑꯗꯨꯗ ꯁꯨꯃꯇꯤꯗꯤ ꯃꯩ ꯍꯧꯅ ꯁꯥꯎꯅꯤꯡꯂꯝꯃꯤ, ꯑꯗꯨꯒ ꯃꯥꯒꯤ ꯗꯨꯀꯥꯟ ꯑꯗꯨ ꯊꯨꯒꯥꯏꯔꯛꯈꯤ꯫ ꯊꯧꯗꯣꯛ ꯑꯁꯤꯗ ꯆꯍꯤ ꯀꯌꯥꯗꯒꯤ ꯋꯥ ꯑꯃꯠꯇ ꯉꯥꯡꯂꯛꯇ꯭ꯔꯕ ꯚꯥꯁꯀꯔꯒꯤ ꯃꯄꯥꯅ ꯊꯣꯛꯂꯛꯇꯨꯅ ꯚꯥꯁꯀꯔꯒꯤ ꯈꯨꯗꯥꯡ ꯄꯥꯏꯗꯨꯅ ꯄꯨꯁꯤꯟꯈ꯭ꯔꯒ ꯍꯪꯂꯛꯏ, "ꯅꯪ ꯁꯦꯡꯅ ꯈꯨꯝꯃꯨ, ꯅꯪꯅ ꯇꯧꯔꯤꯕ ꯊꯕꯛ ꯑꯁꯤ ꯀꯔꯤꯅꯣ? ꯐꯨꯗ ꯕꯤꯖꯤꯅꯦꯁ ꯑꯁꯤꯒꯤ ꯕꯤꯜ ꯑꯁꯤ ꯌꯦꯡꯕꯗ ꯑꯁꯦꯡꯕ ꯅꯠꯇꯦ ꯍꯥꯏꯕ ꯈꯪꯏ꯫ ꯃꯁꯤꯃꯁꯨ ꯀꯥꯎꯒꯅꯨ, ꯑꯩꯁꯦ ꯅꯪꯒꯤ ꯅꯄꯥꯅꯤ, ꯑꯗꯨꯒ ꯆꯥꯔꯇꯔ ꯑꯦꯀꯥꯎꯟꯇꯦꯟꯠꯁꯨ ꯑꯣꯏꯔꯝꯂꯤꯕꯅꯤ꯫" ꯋꯥꯍꯩ ꯑꯁꯤ ꯇꯥꯔꯒ ꯚꯥꯁꯀꯔꯅ ꯋꯥꯔꯤꯁꯤꯡ ꯑꯗꯨ ꯄꯨꯝꯅꯃꯛ ꯃꯄꯥꯅꯝꯃꯤ꯫ ꯋꯥꯔꯤ ꯄꯨꯝꯅꯃꯛ ꯈꯪꯂꯕ ꯃꯇꯨꯡꯗ ꯃꯄꯥꯅ ꯚꯥꯁꯀꯔꯕꯨ ꯑꯆꯨꯝꯕ ꯂꯝꯕꯤ ꯇꯥꯛꯄꯤꯔꯝꯃꯤ꯫ ꯚꯥꯁꯀꯔꯁꯨ ꯃꯄꯥꯒꯤ ꯋꯥ ꯇꯥꯕꯗꯒꯤ ꯄꯩꯁꯥꯒꯤ ꯇꯨꯡꯗ ꯉꯥꯎꯔꯝꯕ ꯑꯗꯨ ꯒ꯭ꯌꯥꯟ ꯇꯥꯔꯛꯇꯨꯅ ꯃꯁꯦꯟ ꯅꯨꯄꯥꯒꯤ ꯑꯃꯗꯤ ꯁꯝꯕꯥꯒꯤ ꯃꯇꯦꯡ ꯄꯥꯡꯕꯤꯔꯝꯃꯤ꯫ ꯑꯗꯨꯒ ꯃꯥꯅ ꯍꯥꯟꯅ ꯃꯤꯉꯣꯟꯗ ꯊꯃꯣꯏ ꯁꯣꯛꯍꯟꯈꯤꯕꯁꯤꯡ ꯑꯗꯨꯁꯨ ꯂꯥꯜꯂꯦ ꯍꯥꯏꯅ ꯍꯥꯏꯖꯔꯝꯃꯤ꯫ ꯃꯁꯤꯒꯤ ꯃꯇꯨꯡꯗ ꯅꯣꯡꯃ ꯖꯦꯅꯦꯔꯦꯜ ꯃꯦꯅꯦꯖꯔꯅ ꯚꯥꯁꯀꯔꯕꯨ ꯀꯧꯗꯨꯅ ꯍꯪꯂꯛꯏ, "ꯅꯍꯥꯛꯅ ꯀꯔꯤ ꯃꯔꯝꯒꯤꯅꯣ ꯍꯔꯁꯠ ꯃꯦꯍꯇꯥꯒꯤ ꯕꯤꯌꯥꯔ ꯑꯦꯄ꯭ꯔꯨꯞ ꯇꯧꯗ꯭ꯔꯤꯕꯗꯣ?" ꯚꯥꯁꯀꯔꯅ ꯈꯨꯝꯂꯛꯏ, "ꯁꯥꯔ, ꯃꯈꯣꯏꯗꯒꯤ 90 ꯀ꯭ꯔꯣꯔ ꯁꯤꯡꯗꯣꯔꯛꯀꯗꯕ ꯗ꯭ꯌꯨ ꯂꯩꯔꯤ꯫ ꯑꯗꯨꯅ ꯑꯩꯅ ꯀꯔꯝꯅ ꯃꯈꯥ ꯇꯥꯕ ꯕꯤꯌꯥꯔ ꯑꯦꯄ꯭ꯔꯨꯞ ꯇꯧꯒꯗꯧꯔꯤꯕꯅꯣ, ꯁꯥꯔ?" ꯖꯦꯅꯦꯔꯦꯜ ꯃꯦꯅꯦꯖꯔ ꯑꯗꯨꯅ ꯄꯨꯝꯅꯃꯛ ꯑꯣꯏꯗꯨꯅꯁꯨ ꯕꯤꯌꯥꯔ ꯑꯗꯨ ꯑꯦꯄ꯭ꯔꯨꯞ ꯇꯧꯈꯤꯅꯕ ꯍꯥꯏꯕꯗ ꯚꯥꯁꯀꯔꯅ ꯀꯣꯟꯅ ꯃꯉꯣꯟꯗ ꯑꯋꯥꯕ ꯇꯥꯒꯅꯤ ꯈꯟꯗꯨꯅ ꯕꯦꯡꯛ ꯑꯗꯨꯗꯒꯤ ꯔꯤꯖꯥꯏꯟ ꯇꯧꯔꯛꯈꯤ꯫ ꯑꯁꯨꯝꯅ ꯚꯥꯁꯀꯔꯅ ꯔꯤꯖꯥꯏꯟ ꯇꯧꯈꯤꯕ ꯍꯦꯛ ꯅꯣꯡꯉꯥꯟꯕꯒ CBI officer ꯂꯛꯁꯃꯟꯅ ꯃꯥꯒꯤ ꯇꯤꯝ ꯑꯗꯨꯒ ꯂꯣꯏꯅꯗꯨꯅ ꯂꯥꯛꯂꯒ ꯚꯥꯁꯀꯔꯕꯨ ꯏꯟꯚꯦꯁꯇꯤꯒꯦꯁꯟ ꯇꯧꯗꯨꯅ ꯄꯨꯔꯛꯈꯤꯕꯅꯤ꯫ ꯋꯥꯔꯤꯒꯤ ꯁꯤꯟ ꯂꯣꯏꯗꯨꯅ ꯂꯛꯁꯃꯟꯅ ꯚꯥꯁꯀꯔꯗ ꯍꯥꯏꯔꯛꯏ, "ꯅꯪꯅ ꯕ꯭ꯂꯦꯛ ꯃꯅꯤꯁꯤꯡ ꯑꯁꯤ ꯋꯥꯏꯠ ꯑꯣꯟꯊꯣꯛꯇꯨꯅ ꯅꯪꯒꯤ ꯑꯦꯀꯥꯎꯟꯠꯇ ꯌꯥꯎꯔꯤꯕ ꯑꯁꯤ ꯃꯤꯀꯨꯞ ꯑꯃꯗ ꯑꯩꯅ ꯃꯥꯡꯍꯟꯈꯤꯕ ꯉꯝꯃꯤ꯫ ꯑꯩꯅ ꯏꯟꯀꯝ ꯇꯦꯛꯁ ꯑꯣꯐꯤꯁꯔꯗ ꯍꯥꯏꯗꯣꯛꯂꯕꯗꯤ ꯅꯪ ꯁꯣꯏꯗꯅ ꯖꯦꯜꯗꯁꯨ ꯂꯩꯒꯅꯤ꯫ ꯑꯗꯨꯅ ꯀ꯭ꯔꯣꯔ 100 ꯑꯗꯨ ꯍꯔꯁꯠ ꯃꯦꯍꯇꯥꯗ ꯌꯥꯝꯅ ꯐꯖꯅ ꯄꯤꯊꯣꯛꯈꯣ꯫ ꯋꯥꯍꯩ ꯑꯁꯤꯗꯒꯤ ꯑꯩꯈꯣꯏꯅ ꯈꯪꯏ ꯃꯗꯨꯗꯤ ꯂꯛꯁꯃꯟ, ꯖꯦꯅꯔꯦꯜ ꯃꯦꯅꯦꯖꯔ ꯑꯃꯁꯨꯡ ꯍꯔꯁꯠ ꯃꯦꯍꯇꯥ ꯑꯁꯤ ꯑꯔꯣꯟꯕꯗ ꯃꯔꯤ ꯂꯩꯅꯕ ꯑꯣꯏꯔꯝꯃꯤ꯫ ꯑꯁꯨꯝꯅ ꯚꯥꯁꯀꯔꯒꯤ ꯀ꯭ꯔꯣꯔ 100 ꯑꯗꯨ ꯍꯔꯁꯠꯇ ꯄꯤꯈ꯭ꯔꯕꯗꯤ ꯍꯔꯁꯠꯇ ꯇꯣꯜꯂꯤꯕ ꯕꯦꯡꯛꯀꯤ ꯁꯦꯟꯐꯝꯁꯤꯡ ꯑꯗꯨ ꯁꯤꯡꯗꯣꯛꯈ꯭ꯔꯅꯤ, ꯑꯗꯨꯒ ꯚꯥꯁꯀꯔꯁꯨ ꯖꯦꯜꯗ ꯆꯪꯂꯔꯣꯏ ꯍꯥꯏꯅ ꯚꯥꯁꯀꯔꯗ ꯍꯥꯏꯔꯝꯃꯤ꯫ ꯄꯨꯝꯅꯃꯛ ꯑꯁꯤꯗ ꯖꯦꯅꯔꯦꯜ ꯃꯦꯅꯦꯖꯔꯁꯨ ꯌꯥꯎꯔꯝꯕꯅ ꯚꯥꯁꯀꯔꯅ ꯎꯄꯥꯏ ꯂꯩꯇꯅ ꯃꯥꯒꯤ ꯑꯦꯀꯥꯎꯟꯠꯇꯒꯤ ꯀ꯭ꯔꯣꯔ 100 ꯑꯗꯨ ꯇ꯭ꯔꯥꯟꯁꯐꯔ ꯇꯧꯊꯣꯛꯂꯝꯃꯤ, ꯑꯗꯨꯒ ꯍꯜꯂꯛꯈꯤ꯫ ꯃꯊꯪꯒꯤ ꯅꯨꯃꯤꯠꯇ ꯃꯌꯥꯝ ꯑꯗꯨ ꯑꯉꯛꯄ ꯊꯧꯗꯣꯛ ꯑꯃ ꯈꯪꯂꯛꯈꯤ, ꯃꯗꯨꯗꯤ ꯚꯥꯁꯀꯔꯅ ꯅꯨꯃꯤꯠ 10ꯅꯤꯒꯤ ꯃꯃꯥꯡꯗ ꯕꯦꯡꯛꯇ ꯊꯝꯕ ꯄꯩꯁꯥꯁꯤꯡ ꯄꯨꯝꯅꯃꯛ ꯂꯧꯊꯣꯛꯇꯨꯅ ꯄꯨꯈꯤꯔꯝꯃꯤ ꯍꯥꯏꯕ꯫ ꯚꯥꯁꯀꯔꯅ ꯇ꯭ꯔꯥꯟꯁꯐꯔ ꯇꯧꯕ ꯑꯗꯨ ꯖꯦꯅꯔꯦꯜ ꯃꯦꯅꯦꯖꯔꯁꯨ ꯄꯥꯈꯠꯄ ꯑꯃꯒ ꯂꯣꯏꯅꯅ ꯀꯨꯞꯅ ꯌꯦꯡꯍꯧꯈꯤꯗꯦ꯫ ꯃꯔꯝ ꯑꯁꯤꯅ ꯚꯥꯁꯀꯔꯅ ꯆꯂꯥꯛ ꯁꯥꯟꯅꯈꯤꯕꯅꯤ꯫ ꯃꯊꯪꯒꯤ ꯁꯤꯟꯗ ꯚꯥꯁꯀꯔꯅ ꯃꯥꯒꯤ ꯐꯦꯃꯤꯂꯤꯒ ꯄꯨꯟꯅ ꯐ꯭ꯂꯥꯏꯠ ꯇꯣꯡꯗꯨꯅ ꯑꯃꯦꯔꯤꯀꯥꯗ ꯆꯠꯂꯝꯃꯤ꯫ ꯃꯇꯥꯡ ꯑꯁꯤꯗ ꯚꯥꯁꯀꯔꯅ ꯃꯄꯥꯗ ꯋꯥꯔꯤ ꯄꯨꯝꯅꯃꯛ ꯂꯤꯈꯤꯕ ꯑꯗꯨꯗ ꯃꯄꯥꯅ ꯍꯥꯏꯔꯛꯄ ꯑꯗꯨ ꯎꯠꯂꯛꯏ꯫ ꯃꯄꯥꯅ ꯚꯥꯁꯀꯔꯗ ꯍꯥꯏ, "ꯅꯪꯒꯤ ꯑꯦꯀꯥꯎꯟꯠꯇ ꯌꯥꯎꯔꯤꯕ ꯄꯩꯁꯥꯁꯤꯡ ꯑꯗꯨꯒꯤ ꯃꯔꯝꯗ CBI ꯑꯃꯁꯨꯡ RBIꯒꯤ ꯑꯣꯐꯤꯁꯔꯁꯤꯡ ꯑꯃꯗꯤ ꯏꯟꯀꯝ ꯇꯦꯛꯁꯀꯤ ꯑꯣꯐꯤꯁꯔꯁꯤꯡꯅ ꯁꯣꯏꯗꯅ ꯊꯤꯒꯠꯂꯛꯂꯒꯅꯤ꯫ ꯃꯗꯨꯗ ꯆꯦꯟꯐꯝ ꯑꯃꯠꯇ ꯂꯩꯔꯣꯏ꯫ ꯑꯗꯨꯅ ꯅꯪꯒꯤ ꯄꯩꯁꯥꯁꯤꯡ ꯑꯗꯨ ꯂꯣꯏꯅ ꯂꯧꯊꯣꯛꯂꯣ, ꯑꯗꯨꯒ ꯑꯃꯦꯔꯤꯀꯥꯗ ꯌꯨꯝ ꯑꯃ ꯂꯧꯗꯨꯅ ꯂꯩꯔꯨꯔꯁꯤ꯫" ꯑꯁꯨꯝꯅ ꯍꯥꯟꯅ ꯄ꯭ꯂꯥꯟ ꯇꯧꯗꯨꯅ ꯚꯥꯁꯀꯔꯅ ꯌꯥꯝꯂꯕ ꯁꯦꯟꯐꯝ ꯑꯗꯨ ꯄꯨꯗꯨꯅ ꯑꯃꯦꯔꯤꯀꯥꯗ ꯂꯥꯛꯈꯤ ꯑꯃꯁꯨꯡ ꯖꯦꯅꯔꯦꯜ ꯃꯦꯅꯦꯖꯔ ꯑꯃꯗꯤ ꯍꯔꯁꯠ ꯃꯦꯍꯇꯥ ꯑꯗꯨꯒ ꯂꯛꯁꯃꯟꯒꯤ ꯃꯔꯝꯗ ꯄꯥꯎ ꯄꯨꯝꯅꯃꯛ ꯇꯝꯊꯣꯛꯇꯨꯅ ꯐꯥꯍꯟꯈꯤ꯫ ꯑꯁꯨꯝꯅ ꯃꯈꯣꯏ ꯑꯍꯨꯝꯗ ꯃꯔꯥꯜ ꯄꯨꯝꯅꯃꯛ ꯁꯤꯖꯤꯟꯗꯨꯅ ꯚꯥꯁꯀꯔꯅ ꯑꯃꯦꯔꯤꯀꯥꯗ ꯌꯥꯝꯅ ꯅꯨꯡꯉꯥꯏꯅ ꯂꯩꯈꯤ꯫ ꯑꯗꯨꯒ ꯃꯇꯥꯡ ꯑꯁꯤꯗ ꯐꯤꯂꯝ ꯑꯁꯤꯒꯤ ꯑꯔꯣꯏꯕ ꯁꯔꯨꯛ ꯑꯣꯏꯈꯤ꯫ ꯃꯌꯥꯝꯅ ꯐꯤꯂꯝ ꯑꯁꯤꯕꯨ ꯄꯥꯝꯕꯤꯔꯕꯗꯤ ꯂꯥꯏꯛ ꯇꯧꯕꯤꯔꯝꯃꯨ ꯑꯃꯁꯨꯡ ꯚꯤꯗꯤꯑꯣ ꯑꯁꯤꯕꯨ ꯑꯗꯣꯝ ꯑꯗꯣꯝꯒꯤ ꯋꯥꯆꯞ, ꯏꯟꯁꯇꯥꯒ꯭ꯔꯥꯝꯗꯁꯨ ꯁꯤꯌꯥꯔ ꯇꯧꯕꯤꯔꯝꯃꯨ꯫ ꯑꯗꯣꯝꯒꯤ ꯇꯧꯕꯤꯃꯜ ꯀꯥꯎꯖꯔꯣꯏ꯫ ꯃꯊꯪꯒꯤ ꯅꯨꯡꯉꯥꯏꯔꯕ ꯐꯤꯂꯝ ꯑꯃꯗ ꯑꯃꯨꯛ ꯊꯦꯡꯅꯃꯤꯟꯅꯁꯤ꯫ ꯉꯁꯤꯒꯤ ꯑꯣꯏꯅꯗꯤ ꯃꯇꯥꯡ ꯑꯁꯤꯗ ꯇꯦꯟꯁꯤꯟꯖꯔꯤ꯫ ꯇꯥꯕꯤꯔꯤꯕ ꯑꯃꯗꯤ ꯃꯤꯠꯌꯦꯡ ꯇꯥꯕꯤꯔꯤꯕꯁꯤꯡꯕꯨ ꯑꯍꯥꯟꯕꯃꯛꯇꯗ ꯏꯀꯥꯏ ꯈꯨꯝꯅꯖꯕꯒ ꯂꯣꯏꯅꯅ ꯇꯔꯥꯝꯅ ꯑꯣꯛꯆꯔꯤ꯫ ꯉꯁꯤ ꯑꯃꯨꯛ ꯄꯨꯝꯅꯃꯛꯀꯤꯗꯃꯛꯇ ꯄꯨꯖꯔꯛꯂꯤꯕ ꯌꯥꯝꯅ ꯅꯨꯡꯉꯥꯏꯔꯒꯗꯕ ꯐꯤꯂꯝ ꯑꯁꯤ ꯂꯛꯀꯤ ꯚꯥꯁꯀꯔ ꯍꯥꯏꯔꯤꯕ ꯐꯤꯂꯝ ꯑꯗꯨꯅꯤ꯫ ꯂꯛꯀꯤ ꯚꯥꯁꯀꯔ ꯍꯥꯏꯔꯤꯕ ꯐꯤꯂꯝ ꯑꯁꯤ 2024ꯒꯤ ꯑꯣꯛꯇꯣꯕꯔ 31st ꯔꯤꯂꯤꯁ ꯇꯧꯈꯤꯕ ꯌꯥꯝꯅ ꯅꯧꯔꯤꯕ ꯐꯤꯂꯝ ꯑꯃꯅꯤ꯫ ꯐꯤꯂꯝ ꯑꯁꯤ ꯀ꯭ꯔꯥꯏꯝ ꯑꯃꯁꯨꯡ ꯗ꯭ꯔꯃꯥꯗ ꯌꯨꯝꯐꯝ ꯑꯣꯏꯔꯤ꯫ ꯐꯤꯂꯝ ꯑꯁꯤꯒꯤ ꯃꯔꯨꯑꯣꯏꯕ ꯔꯣꯜ ꯂꯧꯔꯤꯕꯁꯤꯡ ꯑꯗꯨꯗꯤ ꯗꯨꯜꯀꯔ ꯁꯜꯃꯥꯟ ꯑꯃꯁꯨꯡ ꯃꯤꯅꯥꯛꯁꯤ ꯆꯧꯙꯔꯤ ꯑꯁꯤꯅꯤ꯫ ꯐꯤꯂꯝ ꯑꯁꯤꯒꯤ ꯔꯦꯇꯤꯡꯁꯤꯡꯗꯤ IMDbꯗ 10ꯒꯤ ꯃꯅꯨꯡꯗ 8.4 ꯐꯪꯂꯤ, ꯑꯗꯨꯒ ꯒꯦꯖꯦꯠꯁ 360ꯅ ꯁ꯭ꯇꯥꯔ 5ꯒꯤ ꯃꯅꯨꯡꯗ 3.7 ꯁ꯭ꯇꯥꯔ ꯄꯤꯔꯤ꯫ ꯐꯤꯂꯝ ꯑꯁꯤ ꯌꯥꯝꯅ ꯅꯧꯔꯤꯕꯇ ꯅꯠꯇꯅ ꯃꯌꯥꯝꯅꯁꯨ ꯌꯥꯝꯅ ꯄꯥꯝꯅꯔꯤꯕ ꯐꯤꯂꯝ ꯑꯃꯅꯤ꯫ ꯑꯁꯤꯒꯨꯝꯂꯕ ꯅꯨꯡꯉꯥꯏ ꯅꯨꯡꯉꯥꯏꯔꯕ ꯐꯤꯂꯝꯁꯤꯡ ꯑꯁꯤꯕꯨ ꯌꯦꯡꯕꯤꯅꯕ ꯆꯦꯅꯦꯜ ꯑꯁꯤ ꯁꯕꯁꯀ꯭ꯔꯥꯏꯕ ꯇꯧꯕꯤꯗꯨꯅ ꯁꯤꯌꯥꯔ, ꯀꯃꯦꯟꯠ ꯇꯧꯕꯤꯔꯛꯎ꯫ ꯑꯩꯈꯣꯏꯕꯨ ꯁꯄꯣꯔꯠ ꯇꯧꯕꯤꯌꯨ ꯍꯥꯏꯖꯔꯤ꯫ ꯑꯗꯨꯗꯤ ꯃꯌꯥꯝ, ꯌꯥꯝꯅ ꯀꯣꯏꯊꯣꯛꯇꯅ ꯐꯤꯂꯝꯒꯤ ꯋꯥꯔꯤꯗ ꯑꯃꯨꯛ ꯄꯨꯛꯅꯤꯡ ꯆꯤꯡꯁꯤꯟꯖꯔꯤ꯫ ꯐꯤꯂꯝ ꯑꯁꯤ ꯍꯧꯔꯛꯄꯗ 1992ꯒꯤ ꯃꯇꯝꯅꯤ꯫ ꯃꯨꯝꯕꯥꯏꯒꯤ ꯃꯐꯝ ꯑꯃ ꯎꯠꯂꯛꯏ꯫ ꯁꯤꯟ ꯑꯁꯤꯗ ꯚꯥꯁꯀꯔ ꯀꯧꯕ ꯃꯤꯑꯣꯏ ꯑꯃ ꯃꯣꯔꯅꯤꯡ ꯋꯥꯛ ꯇꯧꯔꯨꯔꯒ ꯃꯌꯨꯝ ꯇꯝꯅ ꯂꯥꯛꯏ꯫ ꯃꯇꯝ ꯑꯁꯤꯗ CBI officer Lakshman ꯑꯃꯁꯨꯡ ꯃꯈꯣꯏꯒꯤ ꯇꯤꯝꯅ ꯚꯥꯁꯀꯔꯒꯤ ꯃꯌꯨꯝꯗ ꯔꯦꯗ ꯆꯠꯊꯔꯝꯃꯤ, ꯑꯗꯨꯒ ꯚꯥꯁꯀꯔꯕꯨ ꯐꯥꯗꯨꯅ ꯄꯨꯈꯤ꯫ ꯑꯣꯐꯤꯁꯔ ꯂꯛꯁꯃꯟꯅ ꯚꯥꯁꯀꯔ ꯑꯗꯨ ꯕꯦꯡꯛ ꯑꯃꯗ ꯄꯨꯗꯨꯅ ꯂꯥꯛꯏ꯫ ꯕꯦꯡꯛ ꯑꯁꯤ ꯚꯥꯁꯀꯔꯅ ꯊꯕꯛ ꯇꯧꯔꯝꯕ ꯕꯦꯡꯛ ꯑꯃꯅꯤ꯫ ꯕꯦꯡꯛ ꯑꯁꯤ ꯃꯒꯙ ꯕꯦꯡꯛꯅꯤ꯫ ꯂꯛꯁꯃꯟꯅ ꯚꯥꯁꯀꯔꯗ ꯍꯥꯏꯔꯛꯏ, "ꯅꯈꯣꯏꯒꯤ ꯕꯦꯡꯛ ꯑꯁꯤꯗ ꯌꯥꯝꯅ ꯆꯥꯎꯕ ꯁꯦꯟꯐꯝꯒꯤ ꯆꯦꯟꯅꯕ ꯂꯩ, ꯑꯗꯨꯅ ꯑꯩꯈꯣꯏ ꯃꯗꯨꯒꯤ ꯃꯔꯝꯗ ꯊꯤꯖꯤꯟꯕ ꯂꯥꯛꯄꯅꯤ꯫" ꯇꯥꯟꯖꯥ ꯑꯁꯤꯗ ꯚꯥꯁꯀꯔꯒꯤ ꯅꯨꯄꯤ ꯁꯨꯃꯇꯤꯅ ꯚꯥꯁꯀꯔꯗ ꯀꯣꯜ ꯇꯧꯔꯛꯇꯨꯅ ꯃꯌꯨꯝꯗ CBI ꯂꯥꯛꯂꯒ ꯌꯨꯝꯗ ꯊꯤꯕ ꯍꯨꯝꯕ ꯇꯧꯔꯤ, ꯅꯍꯥꯛ ꯀꯗꯥꯏꯗ ꯂꯩꯕꯅꯣ ꯍꯥꯏꯅ ꯍꯪꯂꯛꯈꯤ꯫ ꯚꯥꯁꯀꯔꯅ ꯁꯨꯃꯇꯤꯗ ꯍꯥꯏꯈꯤ, "ꯅꯍꯥꯛ ꯀꯔꯤꯁꯨ ꯈꯟꯒꯅꯨ, ꯃꯈꯣꯏꯁꯤꯡ ꯑꯗꯨ ꯃꯈꯣꯏꯒꯤ ꯊꯕꯛ ꯃꯄꯨꯡ ꯐꯥꯅ ꯇꯧꯍꯜꯂꯨ꯫" ꯑꯁꯨꯝꯅ ꯍꯥꯏꯗꯨꯅ ꯐꯣꯟ ꯑꯗꯨ ꯊꯝꯈꯤ꯫ ꯕꯦꯡꯛ ꯑꯁꯤꯗ CBI ꯑꯣꯐꯤꯁꯔꯁꯤꯡ ꯑꯗꯨꯅ ꯕꯦꯡꯛꯀꯤ ꯐꯥꯏꯜꯁꯤꯡ ꯑꯗꯨ ꯂꯣꯏꯅ ꯆꯥꯏꯊꯣꯛꯇꯨꯅ ꯌꯦꯡꯉꯤ꯫ ꯃꯇꯝ ꯑꯁꯤꯗ ꯚꯥꯁꯀꯔꯅ ꯃꯥꯒꯤ ꯍꯧꯈ꯭ꯔꯕ ꯋꯥꯔꯤ ꯑꯗꯨ ꯂꯤꯔꯛꯏ꯫ ꯚꯥꯁꯀꯔ ꯑꯁꯤ ꯃꯒꯙ ꯕꯦꯡꯛ ꯑꯁꯤꯗ ꯑꯄꯤꯛꯄ ꯊꯕꯛ ꯑꯃ ꯄꯨꯔꯝꯃꯤ꯫ ꯃꯇꯝ ꯑꯁꯤꯗ ꯚꯥꯁꯀꯔꯒꯤ ꯁꯦꯂꯔꯤ ꯂꯨꯄꯥ 6,000ꯅꯤ꯫ ꯚꯥꯁꯀꯔꯗ ꯃꯤꯒꯤ ꯄꯩꯁꯥ ꯂꯨꯄꯥ 36,000ꯁꯨ ꯇꯣꯟꯗꯨꯅ ꯂꯩꯔꯝꯃꯤ꯫ ꯚꯥꯁꯀꯔ ꯑꯁꯤ ꯃꯍꯥꯛꯀꯤ ꯁ꯭ꯀꯨꯇꯔꯗ ꯅꯨꯃꯤꯠ ꯈꯨꯗꯤꯡꯒꯤ ꯃꯇꯝ ꯆꯥꯅ ꯕꯦꯡꯛꯇ ꯆꯠꯇꯨꯅ ꯁꯦꯅꯤꯌꯔꯁꯤꯡꯅ ꯄꯤꯕ ꯊꯕꯛꯁꯤꯡ ꯑꯗꯨ ꯆꯨꯝꯅ ꯆꯨꯝꯅ ꯇꯧꯏ꯫ ꯚꯥꯁꯀꯔꯅ ꯈꯟꯖꯩ ꯃꯗꯨꯗꯤ ꯊꯃꯣꯏ ꯁꯦꯡꯅ ꯊꯕꯛ ꯑꯁꯤ ꯇꯧꯔꯕꯗꯤ ꯅꯣꯡꯃꯗꯤ ꯁꯣꯏꯗꯅ ꯄ꯭ꯔꯣꯃꯣꯁꯟ ꯐꯪꯒꯅꯤ ꯍꯥꯏꯅ꯫ ꯃꯇꯝ ꯑꯁꯤꯗ ꯀꯝꯄ꯭ꯌꯨꯇꯔ ꯌꯥꯝꯅ ꯁꯤꯖꯤꯟꯅꯔꯝꯗꯦ꯫ ꯃꯔꯝ ꯑꯁꯤꯅ ꯁ꯭ꯇꯦꯠꯃꯦꯟꯠꯁꯤꯡ ꯑꯃꯁꯨꯡ ꯑꯦꯄ꯭ꯂꯥꯏꯟꯁꯁꯤꯡ ꯃꯦꯅꯨꯑꯦꯂꯤ ꯑꯣꯏꯅ ꯁꯤꯖꯤꯟꯅꯔꯝꯃꯤ, ꯑꯗꯨꯒ ꯊꯥ 3 ꯅꯠꯇ꯭ꯔꯒ ꯊꯥ 6 ꯂꯩꯔꯒ ꯗꯥꯇꯥꯁꯤꯡ ꯑꯗꯨ ꯀꯝꯄ꯭ꯌꯨꯇꯔꯗ ꯍꯥꯞꯆꯤꯜꯂꯝꯃꯤ꯫ ꯕꯦꯡꯛ ꯑꯁꯤꯒꯤ ꯒꯦꯔꯦꯖꯇ ꯃꯥꯔꯨꯇꯤ 800 ꯑꯃ ꯈꯥꯝꯗꯨꯅ ꯂꯩ꯫ ꯍꯥꯏꯔꯤꯕ ꯒꯥꯔꯤ ꯑꯁꯤ ꯃꯤꯑꯣꯏ ꯑꯃꯅ ꯕꯦꯡꯛꯀꯤ ꯂꯣꯟ ꯊꯤꯕ ꯉꯝꯗꯕꯗꯒꯤ ꯐꯥꯒꯠꯂꯛꯈꯤꯕ ꯒꯥꯔꯤꯅꯤ꯫ ꯚꯥꯁꯀꯔꯅ ꯅꯨꯃꯤꯠ ꯈꯨꯗꯤꯡꯒꯤ ꯒꯥꯔꯤ ꯑꯗꯨ ꯌꯦꯡꯗꯨꯅ ꯃꯄꯨꯛꯅꯤꯡꯗ ꯈꯟꯖꯩ, "ꯅꯣꯡꯃꯗꯤ ꯑꯩꯒꯤꯁꯨ ꯑꯁꯤꯒꯨꯝꯕ ꯒꯥꯔꯤ ꯑꯁꯤ ꯂꯩꯒꯅꯤꯀꯣ" ꯍꯥꯏꯅ꯫ ꯕꯦꯡꯛ ꯑꯁꯤꯗ ꯚꯥꯁꯀꯔꯒꯤ ꯂꯨꯅ ꯇꯤꯟꯅꯕ ꯃꯃꯥꯟꯅꯕ ꯑꯃꯁꯨ ꯂꯩ꯫ ꯃꯈꯣꯏ ꯑꯅꯤ ꯀ꯭ꯂꯥꯁꯃꯦꯠ ꯑꯣꯏꯔꯛꯈꯤ꯫ ꯑꯗꯨꯕꯨ ꯚꯥꯁꯀꯔꯗꯤ ꯂꯥꯏꯔꯤꯛ ꯍꯩꯕꯅ ꯕꯦꯡꯛ ꯑꯁꯤꯗ ꯑꯦꯝꯄ꯭ꯂꯣꯌꯤ ꯑꯣꯏꯈꯤꯕꯅꯤ, ꯑꯗꯨꯒ ꯃꯃꯥꯟꯅꯕ ꯁꯝꯕꯥ ꯑꯁꯤꯅ ꯕꯦꯡꯛ ꯑꯁꯤꯗ ꯀ꯭ꯂꯥꯔꯛ ꯑꯣꯏꯅ ꯊꯕꯛ ꯇꯧꯔꯝꯃꯤ꯫ ꯚꯥꯁꯀꯔꯅ ꯁꯥꯏꯗ ꯏꯟꯀꯝ ꯑꯣꯏꯅ ꯕꯦꯡꯛꯇ ꯂꯥꯛꯄ ꯀꯁꯇꯃꯔꯁꯤꯡꯒꯤ ꯐꯣꯔꯝꯁꯤꯡ ꯑꯗꯨ ꯃꯦꯟꯁꯤꯟꯕꯤꯗꯨꯅ ꯃꯇꯦꯡꯁꯨ ꯄꯥꯡꯕꯤꯔꯝꯃꯤ꯫ ꯅꯣꯡꯃ ꯚꯥꯁꯀꯔꯒꯤ ꯃꯅꯥꯛꯇ ꯑꯦꯟꯊꯣꯅꯤ ꯀꯧꯕ ꯃꯤꯑꯣꯏ ꯑꯃ ꯂꯥꯛꯇꯨꯅ ꯂꯨꯄꯥ ꯂꯥꯈ 2ꯒꯤ ꯂꯣꯟ ꯂꯧꯒꯦ ꯍꯥꯏꯔꯝꯃꯤ꯫ ꯃꯗꯨꯗ ꯚꯥꯁꯀꯔꯅ ꯁꯦꯀ꯭ꯌꯨꯔꯤꯇꯤꯒꯤ ꯑꯣꯏꯅ ꯕꯦꯡꯛꯇ ꯀꯔꯤ ꯊꯝꯒꯅꯤ ꯍꯥꯏꯅ ꯍꯪꯕꯗ, ꯑꯦꯟꯊꯣꯅꯤꯅ ꯕꯦꯡꯛꯇ ꯊꯝꯅꯅꯕ ꯀꯔꯤ ꯑꯃꯠꯇ ꯂꯩꯇꯦ ꯍꯥꯏꯅ ꯈꯨꯝꯂꯛꯏ꯫ ꯃꯗꯨꯗ ꯚꯥꯁꯀꯔꯅ ꯁꯦꯀ꯭ꯌꯨꯔꯤꯇꯤ ꯑꯣꯏꯅꯅꯕ ꯀꯔꯤ ꯑꯃꯠꯇ ꯊꯝꯗ꯭ꯔꯕꯗꯤ ꯂꯣꯟ ꯄꯤꯕ ꯌꯥꯔꯣꯏ ꯍꯥꯏꯅ ꯍꯥꯏ꯫ ꯃꯊꯪꯒꯤ ꯁꯤꯟꯗ ꯚꯥꯁꯀꯔꯒꯤ ꯂꯩꯀꯥꯏ ꯑꯗꯨꯒꯤ ꯃꯤꯑꯣꯏ ꯀꯌꯥꯒꯤ ꯄꯩꯁꯥ ꯚꯥꯁꯀꯔꯗ ꯇꯣꯟꯕꯅ ꯚꯥꯁꯀꯔꯅ ꯃꯤꯁꯤꯡ ꯑꯗꯨ ꯎꯗꯅꯕ ꯍꯣꯠꯅꯗꯨꯅ ꯌꯥꯝꯅ ꯋꯥꯅ ꯂꯩ꯫ ꯚꯥꯁꯀꯔꯒꯤ ꯃꯄꯥ ꯑꯗꯨ ꯃꯇꯝ ꯑꯃꯗ ꯆꯥꯔꯇꯔ ꯑꯦꯀꯥꯎꯟꯇꯦꯟ ꯑꯣꯏꯔꯝꯃꯤ꯫ ꯑꯗꯨꯕꯨ ꯃꯃꯥꯟꯅꯕꯁꯤꯡꯅ ꯄꯩꯁꯥꯒꯤ ꯃꯔꯝꯗ ꯊꯣꯛꯀꯥ ꯊꯣꯛꯀꯤ ꯇꯧꯔꯝꯕꯒꯤ ꯗꯤꯄ꯭ꯔꯦꯁꯟ ꯑꯣꯏꯗꯨꯅ ꯀꯅꯥ ꯑꯃꯠꯇꯒ ꯋꯥ ꯁꯝꯅꯗꯅ ꯆꯥꯏ ꯊꯛꯇꯨꯅ ꯆꯧꯀ꯭ꯔꯤ ꯑꯃꯗ ꯈꯕꯔ ꯌꯦꯡꯗꯨꯅꯇ ꯑꯌꯥꯝꯕ ꯃꯇꯝꯗ ꯂꯩ꯫ ꯑꯗꯨꯒ ꯚꯥꯁꯀꯔꯒꯤ ꯃꯃꯥꯗꯤ ꯚꯥꯁꯀꯔꯅ ꯑꯉꯥꯡ ꯑꯣꯏꯔꯤꯉꯩ ꯄꯤꯛꯂꯤꯉꯩ ꯃꯇꯝꯗ ꯇꯥꯏꯕꯪꯄꯥꯜ ꯊꯥꯗꯣꯛꯈ꯭ꯔꯦ꯫ ꯃꯔꯝ ꯑꯁꯤꯅ ꯚꯥꯁꯀꯔꯅ ꯃꯅꯥꯎꯁꯤꯡꯒꯤ ꯑꯃꯗꯤ ꯌꯨꯝ ꯑꯗꯨꯒꯤ ꯑꯋꯥꯠ ꯑꯄꯥ ꯌꯦꯡꯗꯨꯅ ꯂꯥꯛꯈꯤ꯫ ꯑꯩꯈꯣꯏꯅ ꯋꯥꯔꯤ ꯑꯁꯤꯗꯒꯤ ꯈꯪꯏ ꯃꯗꯨꯗꯤ ꯁꯨꯃꯇꯤꯅ ꯃꯃꯥ ꯃꯄꯥꯒꯤ ꯑꯌꯥꯕ ꯌꯥꯎꯗꯅ ꯚꯥꯁꯀꯔꯒ ꯅꯨꯡꯁꯤꯅꯗꯨꯅ ꯂꯨꯍꯣꯡꯂꯛꯈꯤꯕꯅꯤ꯫ ꯁꯨꯃꯇꯤꯒꯤ ꯃꯃꯥ ꯃꯄꯥꯅ ꯚꯥꯁꯀꯔꯒꯤ ꯁꯦꯂꯔꯤ ꯄꯤꯛꯏ ꯍꯥꯏꯗꯨꯅ ꯌꯥꯈꯤꯗꯕꯅꯤ꯫ ꯁꯨꯃꯇꯤ ꯑꯃꯁꯨꯡ ꯚꯥꯁꯀꯔꯒꯤ ꯃꯆꯥꯅꯨꯄꯥ ꯑꯃꯁꯨ ꯂꯩꯖꯔꯝꯃꯤ꯫ ꯁꯨꯃꯇꯤꯅ ꯄꯥꯝꯖꯕꯗꯤ ꯚꯥꯁꯀꯔꯅ ꯕꯦꯡꯛꯇꯒꯤ ꯂꯣꯟ ꯂꯧꯔꯛꯇꯨꯅ ꯑꯆꯥꯔꯒꯤ ꯕꯤꯖꯤꯅꯦꯁ ꯍꯧꯗꯣꯛꯀꯦ ꯍꯥꯏꯕ ꯑꯁꯤꯅꯤ꯫ ꯑꯗꯨꯕꯨ ꯚꯥꯁꯀꯔꯅ ꯑꯍꯥꯟꯕꯗ ꯃꯥꯒꯤ ꯇꯣꯜꯂꯤꯕ ꯁꯦꯟꯐꯝꯁꯤꯡ ꯑꯁꯤ ꯍꯥꯟꯅ ꯑꯃꯨꯛꯇ ꯀꯣꯛꯊꯣꯛꯈꯤꯁꯤ ꯍꯥꯏꯅ ꯒ꯭ꯌꯥꯟ ꯇꯥꯍꯜꯂꯝꯃꯤ꯫ ꯅꯣꯡꯃ ꯑꯦꯟꯊꯣꯅꯤ ꯑꯃꯨꯛ ꯚꯥꯁꯀꯔꯒꯤ ꯃꯅꯥꯛꯇ ꯂꯣꯟ ꯂꯧꯅꯅꯕ ꯍꯥꯏꯗꯨꯅ ꯂꯥꯛꯏ꯫ ꯑꯗꯨꯒ ꯑꯦꯟꯊꯣꯅꯤꯅ ꯚꯥꯁꯀꯔꯗ ꯍꯥꯏꯔꯛꯏ, "ꯃꯂꯦꯁꯤꯌꯥꯗꯒꯤ ꯏꯟꯗꯤꯌꯥꯗ ꯖꯍꯥꯖ ꯑꯃ ꯂꯥꯛꯀꯗꯧꯔꯤ꯫ ꯃꯗꯨꯗ ꯑꯩꯅ ꯇꯤꯚꯤ ꯄꯨꯔꯛꯅꯕ ꯍꯥꯏꯈ꯭ꯔꯦ꯫ ꯑꯦꯃꯥꯎꯟ ꯇꯪꯈꯥꯏ ꯑꯃꯗꯤ ꯄꯤꯈ꯭ꯔꯕꯅꯤ, ꯂꯥꯈ 2.5ꯅꯤ꯫ ꯑꯗꯨꯒ ꯍꯧꯖꯤꯛ ꯑꯩꯉꯣꯟꯗ ꯂꯥꯈ 2 ꯋꯥꯠꯇꯨꯅ ꯂꯩꯔꯦ꯫ ꯀꯔꯤꯒꯨꯝꯕ ꯑꯩꯅ ꯑꯋꯥꯠꯄ ꯑꯦꯃꯥꯎꯟ ꯑꯁꯤ ꯄꯤꯈꯤꯗ꯭ꯔꯕꯗꯤ ꯇꯤꯚꯤꯁꯤꯡ ꯑꯗꯨ ꯐꯥꯖꯤꯟꯗꯨꯅ ꯊꯝꯈ꯭ꯔꯒꯅꯤ꯫ ꯑꯩꯅ ꯃꯈꯣꯏꯗ ꯑꯋꯥꯠꯄ ꯁꯦꯟꯐꯝ ꯑꯗꯨ ꯇꯤꯚꯤꯁꯤꯡ ꯗꯦꯂꯤꯚꯔꯤ ꯇꯧꯕꯒ ꯄꯤꯒꯦ ꯍꯥꯏꯅ ꯍꯥꯏꯅꯈ꯭ꯔꯕꯅꯤ꯫ ꯃꯔꯝ ꯑꯁꯤꯅ ꯅꯍꯥꯛꯅ ꯑꯩꯉꯣꯟꯗ ꯂꯥꯈ 2ꯒꯤ ꯂꯣꯟ ꯄꯤꯕꯤꯌꯨ꯫ ꯑꯩꯍꯥꯛ ꯁꯣꯏꯗꯅ ꯁꯦꯟꯐꯝ ꯑꯗꯨꯒꯤ ꯏꯟꯇꯔꯦꯁ ꯍꯥꯞꯇꯨꯅ ꯁꯤꯡꯖꯒꯦ꯫ ꯑꯩꯉꯣꯟꯗ ꯄꯩꯁꯥ ꯄꯤꯅꯤ ꯍꯥꯏꯔꯝꯕꯁꯤꯡ ꯑꯗꯨꯅ ꯍꯧꯖꯤꯛꯇꯤ ꯑꯃꯠꯇ ꯄꯤꯕꯤꯗ꯭ꯔꯦ꯫ ꯑꯗꯨꯅ ꯑꯩ ꯎꯄꯥꯏ ꯑꯃꯠꯇ ꯂꯩꯇ꯭ꯔꯗꯨꯅ ꯂꯥꯛꯆꯕꯅꯤ꯫ ꯍꯧꯖꯤꯛ ꯏꯟꯗꯤꯌꯥꯗ ꯇꯤꯚꯤꯒꯤ ꯗꯤꯃꯥꯟ ꯑꯁꯤ ꯌꯥꯝꯅ ꯋꯥꯡꯏ꯫" ꯑꯦꯟꯊꯣꯅꯤꯒꯤ ꯋꯥꯔꯤ ꯑꯁꯤ ꯇꯥꯔꯒ ꯁꯝꯕꯥꯅ ꯚꯥꯁꯀꯔꯗ ꯍꯥꯏꯔꯛꯏ, "ꯅꯪꯒꯤ ꯅꯁꯦꯟ ꯅꯨꯄꯥꯗꯨ ꯔꯤꯌꯦꯜ ꯏꯁꯇꯦꯠꯀꯤ ꯊꯕꯛ ꯇꯧꯏ ꯍꯥꯏꯗꯥꯏꯅꯦ? ꯃꯉꯣꯟꯗꯒꯤ ꯁꯦꯟꯐꯝ ꯑꯁꯤ ꯐꯪꯂꯕꯗꯤ ꯑꯦꯟꯊꯣꯅꯤꯒꯤ ꯕꯤꯖꯤꯅꯦꯁ ꯑꯁꯤꯗ ꯄ꯭ꯔꯣꯐꯤꯠ ꯑꯗꯨꯗꯒꯤ ꯑꯩꯈꯣꯏꯗꯁꯨ ꯈꯔ ꯀꯥꯔꯛꯂꯕꯗꯤ ꯀꯥꯟꯅꯒꯅꯤ꯫" ꯚꯥꯁꯀꯔꯅ ꯃꯥꯒꯤ ꯋꯥ ꯑꯁꯤ ꯇꯥꯔꯒ ꯈꯨꯝꯂꯛꯏ, "ꯐꯔꯦ, ꯑꯗꯨꯗꯤ ꯑꯩ ꯑꯃꯨꯛꯇ ꯋꯥꯔꯤ ꯁꯥꯟꯅꯈꯤꯒꯦ꯫" ꯃꯊꯪꯒꯤ ꯁꯤꯟꯗ ꯄꯇꯦꯜ ꯀꯧꯕ ꯃꯤꯑꯣꯏ ꯑꯃꯅ ꯚꯥꯁꯀꯔꯕꯨ ꯊꯠꯇꯨꯅ ꯃꯤꯌꯥꯝ ꯃꯃꯥꯡꯗ ꯐꯨꯔꯤꯠ ꯁꯦꯒꯥꯏꯗꯨꯅ ꯏꯀꯥꯏꯕ ꯄꯤꯔꯝꯃꯤ꯫ ꯑꯗꯨꯒ ꯚꯥꯁꯀꯔꯒꯤ ꯃꯣꯇꯣꯔ ꯑꯗꯨꯁꯨ ꯂꯧꯗꯨꯅ ꯍꯥꯏꯔꯛꯏ, "ꯅꯪꯅ ꯂꯧꯈꯤꯕ ꯁꯦꯟꯐꯝ ꯑꯗꯨ ꯄꯨꯔꯛꯂꯒ ꯅꯪꯒꯤ ꯒꯥꯔꯤ ꯑꯁꯤ ꯂꯧꯕ ꯂꯥꯛꯎ꯫" ꯑꯁꯨꯝꯅ ꯍꯥꯏꯔꯝꯂꯒ ꯒꯥꯔꯤ ꯑꯗꯨꯁꯨ ꯄꯨꯕꯤꯗꯨꯅ ꯆꯠꯈꯤ꯫ ꯚꯥꯁꯀꯔ ꯎꯄꯥꯏ ꯂꯩꯇꯅ ꯌꯥꯝꯅ ꯅꯤꯡꯕ ꯀꯥꯏꯅ ꯑꯗꯨꯃꯛ ꯂꯩꯍꯧꯈꯤ꯫ ꯃꯊꯪꯒꯤ ꯅꯨꯃꯤꯠꯇ ꯚꯥꯁꯀꯔ ꯑꯣꯇꯣ ꯇꯣꯡꯅꯅꯕ ꯄꯩꯁꯥ ꯂꯩꯇ꯭ꯔꯗꯨꯅ ꯃꯈꯣꯡꯅ ꯑꯣꯏꯅ ꯑꯣꯐꯤꯁ, ꯍꯥꯏꯕꯗꯤ ꯃꯥꯒꯤ ꯊꯕꯛ ꯇꯧꯐꯝ ꯕꯦꯡꯛ ꯑꯗꯨꯗ ꯂꯥꯛꯈꯤ꯫ ꯚꯥꯁꯀꯔꯅ ꯕꯦꯡꯛ ꯌꯧꯔꯛꯄꯗ ꯌꯥꯝꯅ ꯉꯛꯄ ꯊꯧꯗꯣꯛ ꯑꯃꯁꯨ ꯊꯣꯛꯂꯝꯃꯤ꯫ ꯃꯗꯨꯗꯤ ꯚꯥꯁꯀꯔꯗ ꯐꯪꯒꯗꯕ ꯄ꯭ꯔꯃꯣꯁꯟ ꯑꯗꯨ ꯑꯇꯣꯞꯄ ꯃꯤꯑꯣꯏ ꯑꯃꯗ ꯑꯣꯏꯅ ꯐꯪꯈꯤ꯫ ꯕꯦꯡꯛ ꯑꯁꯤꯗ ꯊꯕꯛ ꯇꯧꯔꯤꯕ ꯃꯤꯄꯨꯝ ꯈꯨꯗꯤꯡꯃꯛꯅꯁꯨ ꯄ꯭ꯔꯃꯣꯁꯟ ꯑꯁꯤ ꯚꯥꯁꯀꯔꯅ ꯐꯪꯒꯅꯤ ꯍꯥꯏꯅ ꯈꯟꯅꯔꯝꯕꯅꯤ꯫ ꯑꯗꯨꯕꯨ ꯚꯥꯁꯀꯔꯅ ꯐꯪꯗꯕ ꯑꯗꯨꯗ ꯅꯨꯡꯉꯥꯏꯔꯝꯗꯦ꯫ ꯊꯧꯗꯣꯛ ꯑꯁꯤꯗ ꯚꯥꯁꯀꯔꯅ ꯌꯥꯝꯅ ꯅꯨꯡꯉꯥꯏꯇꯅ ꯃꯦꯅꯦꯖꯔꯒꯤ ꯃꯅꯥꯛꯇ ꯆꯪꯂꯛꯇꯨꯅ ꯍꯥꯏꯔꯛꯏ, "ꯁꯥꯔ, ꯑꯩ ꯃꯐꯝ ꯑꯁꯤꯗ ꯑꯍꯤꯡ ꯅꯨꯡꯊꯤꯜ ꯈꯥꯏꯗꯅ ꯃꯇꯝ ꯆꯥꯅ ꯊꯕꯛꯁꯤꯡ ꯇꯧꯈꯤꯕꯅꯤ꯫ ꯑꯗꯨꯒ ꯕꯦꯁ ꯑꯦꯝꯄ꯭ꯂꯣꯏꯃꯦꯟꯠ ꯑꯣꯐ the ꯌꯔꯁꯨ ꯑꯩꯅ ꯑꯣꯏꯔꯤꯕꯅꯤ꯫ ꯊꯥ ꯈꯨꯗꯤꯡꯒꯤ ꯑꯩꯒꯤ ꯇꯥꯔꯒꯦꯠ ꯑꯗꯨꯁꯨ ꯃꯄꯨꯡ ꯐꯥꯅ ꯇꯧꯗꯨꯅ ꯁꯕꯃꯤꯠ ꯇꯧꯔꯤꯕꯅꯤ꯫ ꯑꯗꯨꯕꯨ ꯁꯥꯔꯁꯨ ꯕꯦꯡꯒꯥꯂꯤ ꯑꯣꯏ ꯍꯥꯏꯗꯨꯅ ꯑꯩꯅ ꯐꯪꯒꯗꯕ ꯄ꯭ꯔꯣꯃꯣꯁꯟ ꯑꯗꯨ ꯕꯦꯡꯒꯥꯂꯤ ꯃꯆꯥ ꯑꯃꯗ ꯄꯤꯈ꯭ꯔꯤꯕ ꯑꯁꯤꯗꯤ ꯌꯥꯝꯅ ꯅꯨꯡꯉꯥꯏꯖꯗꯦ꯫" ꯋꯥꯍꯩ ꯑꯁꯤ ꯇꯥꯔꯒ ꯃꯦꯅꯦꯖꯔ ꯑꯗꯨ ꯌꯥꯝꯅ ꯁꯥꯎꯅ ꯂꯦꯞꯈꯠꯂꯛꯇꯨꯅ ꯍꯥꯏꯔꯛꯏ, "ꯑꯩꯅ ꯃꯤꯁꯛ ꯑꯗꯨ ꯕꯦꯡꯒꯥꯂꯤꯅꯤ ꯍꯥꯏꯗꯨꯅ ꯄ꯭ꯔꯣꯃꯣꯁꯟ ꯄꯤꯕ ꯅꯠꯇꯦ꯫ ꯃꯥꯒꯤ ꯊꯕꯛꯇ ꯃꯇꯤꯛ ꯆꯥꯏ ꯈꯟꯗꯨꯅ ꯄꯤꯕꯅꯤ꯫ ꯅꯪꯗꯤ ꯀꯁꯇꯃꯔꯒꯤ ꯑꯦꯄ꯭ꯂꯤꯀꯦꯁꯟ ꯐꯣꯔꯝ ꯃꯦꯟꯗꯨꯅ ꯅꯪꯒꯤ ꯐꯨꯔꯤꯈꯥꯎ ꯊꯟꯅ ꯄꯩꯁꯥ ꯇꯥꯜꯂꯤꯕ ꯅꯠꯇ꯭ꯔꯥ? ꯄꯥꯎ ꯑꯁꯤ ꯖꯦꯅꯦꯔꯦꯜ ꯃꯦꯅꯦꯖꯔꯅ ꯈꯪꯂꯕꯗꯤ ꯅꯪꯅ ꯇꯧꯔꯤꯕ ꯊꯕꯛ ꯑꯁꯤꯗꯒꯤꯁꯨ ꯅꯍꯥꯟꯅ ꯂꯧꯊꯣꯛꯈ꯭ꯔꯒꯗꯕꯅꯤ, ꯅꯠꯇ꯭ꯔꯒ ꯑꯩꯅ ꯅꯪꯒꯤ ꯀꯝꯄ꯭ꯂꯦꯟ ꯑꯁꯤ ꯖꯦꯅꯦꯔꯦꯜ ꯃꯦꯅꯦꯖꯔꯗ ꯇꯧꯈꯣ ꯍꯥꯏꯕ꯭ꯔꯣ?" ꯋꯥꯍꯩ ꯑꯁꯤ ꯇꯥꯔꯒ ꯚꯥꯁꯀꯔꯅ ꯃꯈꯨꯠ ꯂꯣꯟꯅꯗꯨꯅ ꯕꯦꯡꯛ ꯃꯦꯅꯦꯖꯔ ꯑꯗꯨꯗ ꯍꯥꯏꯔꯛꯏ, "ꯁꯥꯔ, ꯃꯗꯨꯗꯗꯤ ꯇꯧꯕꯤꯒꯅꯨ꯫ ꯑꯩ ꯂꯥꯟꯈ꯭ꯔꯦ꯫" ꯊꯧꯗꯣꯛ ꯑꯁꯤ ꯕꯦꯡꯛ ꯑꯁꯤꯒꯤ ꯊꯧꯃꯤꯁꯤꯡ ꯑꯗꯨꯁꯨ ꯂꯣꯏꯅ ꯌꯦꯡꯅꯔꯝꯃꯤ꯫ ꯉꯥꯏꯍꯥꯛ ꯂꯩꯔꯒ ꯚꯥꯁꯀꯔ ꯍꯥꯟꯅꯒꯨꯝꯅ ꯑꯃꯨꯛ ꯃꯁꯥꯒꯤ ꯃꯊꯧ ꯇꯧꯗꯨꯅ ꯕꯦꯡꯛ ꯑꯁꯤꯗ ꯂꯩ꯫ ꯅꯨꯃꯤꯗꯥꯡ ꯋꯥꯏꯔꯝ ꯑꯃ ꯚꯥꯁꯀꯔꯒ ꯁꯝꯕꯥꯒ ꯀꯦꯐꯦ ꯑꯃꯗ ꯆꯥ ꯊꯛꯃꯤꯟꯅꯗꯨꯅ ꯂꯩꯔꯤꯉꯩꯗ ꯑꯦꯟꯊꯣꯅꯤ ꯂꯥꯛꯇꯨꯅ ꯄꯩꯁꯥ ꯑꯗꯨ ꯄꯤꯔꯛꯅꯕ ꯚꯥꯁꯀꯔꯗ ꯍꯥꯏꯖꯔꯝꯃꯤ꯫ ꯃꯁꯤꯒ ꯏꯔꯣꯏꯅꯅ ꯑꯦꯟꯊꯣꯅꯤꯅ ꯚꯥꯁꯀꯔꯗ ꯍꯥꯏꯔꯛꯏ, "ꯁꯥꯔ, ꯉꯁꯤꯅ ꯑꯔꯣꯏꯕ ꯅꯨꯃꯤꯠꯅꯤ꯫ ꯉꯁꯤ ꯁꯦꯟꯐꯝ ꯑꯗꯨ ꯄꯤꯍꯧꯗ꯭ꯔꯕꯗꯤ ꯇꯤꯚꯤꯁꯤꯡ ꯑꯗꯨ ꯑꯇꯣꯞꯄꯗ ꯂꯣꯏꯅ ꯄꯤꯊꯣꯛꯈ꯭ꯔꯒꯅꯤ꯫ ꯑꯩꯒꯤ ꯄꯤꯈꯤꯕ ꯁꯦꯟꯐꯝ ꯑꯗꯨꯁꯨ ꯂꯣꯏꯅ ꯃꯥꯡꯈ꯭ꯔꯒꯅꯤ꯫" ꯋꯥꯍꯩ ꯑꯁꯤ ꯇꯥꯔꯒ ꯚꯥꯁꯀꯔꯅ ꯃꯥꯒꯤ ꯕꯦꯒꯇꯒꯤ ꯂꯥꯈ 2 ꯑꯗꯨ ꯂꯧꯊꯣꯔꯛꯇꯨꯅ ꯑꯦꯟꯊꯣꯅꯤꯒꯤ ꯃꯈꯨꯠꯇ ꯁꯤꯟꯅꯔꯝꯃꯤ꯫ ꯃꯇꯧ ꯑꯁꯤꯗ ꯁꯝꯕꯥꯗꯤ ꯌꯥꯝꯅ ꯉꯛꯂꯗꯨꯅ ꯍꯪꯂꯛꯏ, "ꯅꯪꯗꯤ ꯑꯁꯨꯛ ꯌꯥꯝꯕ ꯁꯦꯟꯐꯝꯁꯤ ꯀꯗꯥꯏꯗꯒꯤ ꯊꯧꯔꯥꯡ ꯇꯧꯔꯛꯄꯅꯣ?" ꯚꯥꯁꯀꯔꯅ ꯁꯦꯟꯐꯝ ꯑꯗꯨ ꯕꯦꯡꯛꯀꯤ ꯂꯣꯀꯔꯗ ꯊꯝꯂꯝꯗꯅ ꯃꯥꯒꯤ ꯕꯦꯒꯇ ꯍꯥꯞꯇꯨꯅ ꯄꯨꯔꯛꯈꯤꯕꯅꯤ꯫ ꯃꯔꯝꯗꯤ ꯅꯨꯃꯤꯠ ꯑꯁꯤ ꯐ꯭ꯔꯥꯏꯗꯦ ꯑꯣꯏꯕꯅ ꯁꯦꯇꯔꯗꯦꯒ ꯁꯟꯗꯦꯒ ꯕꯦꯡꯛ ꯁꯨꯇꯤ ꯂꯩꯕꯅ ꯅꯨꯃꯤꯠ ꯅꯤꯅꯤ ꯑꯁꯤꯗ ꯑꯦꯟꯊꯣꯅꯤꯅ ꯇꯤꯚꯤꯁꯤꯡ ꯑꯗꯨ ꯌꯣꯟꯗꯨꯅ ꯄꯩꯁꯥ ꯄꯤꯔꯛꯄꯒ ꯕꯦꯡꯛꯀꯤ ꯂꯣꯀꯔꯗ ꯑꯃꯨꯛ ꯊꯝꯈꯤꯒꯦ ꯍꯥꯏꯅ ꯈꯟꯗꯨꯅ ꯂꯧꯊꯣꯔꯛꯈꯤꯕꯅꯤ꯫ ꯋꯥꯔꯤ ꯑꯁꯤ ꯇꯥꯔꯒ ꯁꯝꯕꯥ ꯑꯃꯁꯨꯡ ꯑꯦꯟꯊꯣꯅꯤ ꯌꯥꯝꯅ ꯉꯛꯂꯝꯃꯤ꯫ ꯚꯥꯁꯀꯔꯅ ꯑꯃꯨꯛ ꯍꯥꯏꯔꯛꯏ, "ꯑꯁꯨꯛ ꯌꯥꯝꯅ ꯋꯥꯔꯕ ꯄꯨꯟꯁꯤ ꯑꯁꯤꯗ ꯑꯋꯥꯕ ꯀꯌꯥꯝ ꯈꯥꯡꯈꯤꯒꯅꯤ? ꯕꯦꯡꯛꯇꯒꯤ ꯊꯕꯛ ꯇꯠꯂꯕꯁꯨ ꯑꯩ ꯌꯥꯔꯦ꯫" ꯚꯥꯁꯀꯔꯒꯤ ꯊꯃꯣꯏ ꯁꯣꯛꯄ ꯋꯥꯍꯩꯁꯤꯡ ꯑꯁꯤ ꯇꯥꯔꯒ ꯑꯦꯟꯊꯣꯅꯤꯅ ꯈꯨꯝꯂꯛꯏ, "ꯍꯧꯖꯤꯛ ꯏꯟꯗꯤꯌꯥꯗ ꯇꯤꯚꯤꯒꯤ ꯗꯤꯃꯥꯟ ꯑꯁꯤ ꯈ꯭ꯋꯥꯏꯗꯒꯤ ꯋꯥꯡꯂꯤꯕꯅꯤ꯫ ꯑꯗꯨꯕꯨ ꯑꯇꯣꯞꯄ ꯀꯟꯇ꯭ꯔꯤꯗꯒꯤ ꯄꯨꯔꯛꯄꯅ ꯇꯦꯛꯁ ꯌꯥꯝꯅꯁꯨ ꯋꯥꯡꯏ꯫ ꯃꯔꯝ ꯑꯁꯤꯅ ꯇꯤꯚꯤ ꯑꯃꯒꯤ ꯃꯃꯜ 30,000ꯃꯨꯛ ꯆꯤꯡꯏ꯫ ꯑꯗꯨꯕꯨ ꯑꯩꯈꯣꯏꯅ ꯇ꯭ꯔꯤꯛ ꯑꯃ ꯇꯧꯔꯕꯗꯤ ꯇꯦꯛꯁꯁꯤꯡ ꯑꯁꯤ ꯌꯥꯝꯗꯅ ꯊꯕꯛ ꯄꯨꯝꯅꯃꯛ ꯄꯥꯡꯊꯣꯛꯄ ꯌꯥꯒꯅꯤ꯫ ꯏꯟꯗꯤꯌꯥꯗ ꯁ꯭ꯄꯦꯌꯔ ꯄꯥꯔꯠꯁꯤꯡ ꯏꯝꯄꯣꯔꯠ ꯇꯧꯕꯗ ꯇꯦꯛꯁ ꯑꯃꯠꯇ ꯂꯧꯗꯦ꯫ ꯃꯔꯝ ꯑꯁꯤꯅ ꯑꯩꯈꯣꯏꯅ ꯁ꯭ꯄꯦꯌꯔ ꯄꯥꯔꯠꯁꯤꯡꯒꯤ ꯃꯤꯡꯗ ꯇꯤꯚꯤ ꯏꯝꯄꯣꯔꯠ ꯇꯧꯁꯤ꯫ ꯃꯁꯤ ꯌꯥꯅꯅꯕ ꯄꯣꯔꯠꯀꯤ ꯑꯣꯐꯤꯁꯔꯁꯤꯡꯗ ꯄꯩꯁꯥ ꯈꯔ ꯄꯤꯊꯣꯛꯈꯤꯁꯤ꯫ ꯑꯁꯨꯝꯅ ꯇꯧꯔꯕꯗꯤ 30,000ꯒꯤ ꯇꯤꯚꯤ ꯑꯗꯨ 12,000ꯗ ꯂꯧꯕ ꯌꯥꯔꯒꯅꯤ꯫ ꯇꯤꯚꯤ 12,000ꯗ ꯂꯧꯕ ꯑꯗꯨ ꯑꯩꯈꯣꯏꯅ ꯁꯔꯨꯛ ꯑꯃ ꯍꯥꯞꯀꯠꯇꯨꯅ 24,000ꯗ ꯌꯣꯜꯂꯕꯁꯨ ꯃꯤꯌꯥꯝꯅ ꯍꯣꯡꯂꯦ ꯍꯥꯏꯗꯨꯅ ꯃꯨꯟꯅꯔꯒꯅꯤ꯫ ꯁꯦꯟꯗꯣꯡꯁꯨ ꯌꯥꯝꯅ ꯐꯪꯒꯅꯤ꯫" ꯑꯦꯟꯊꯣꯅꯤꯒꯤ ꯌꯥꯝꯅ ꯐꯖꯔꯕ ꯑꯥꯏꯗꯤꯌꯥ ꯑꯁꯤꯗ ꯃꯈꯣꯏ ꯌꯥꯝꯅ ꯍꯔꯥꯎꯅꯔꯝꯃꯤ꯫ ꯃꯊꯪꯒꯤ ꯅꯨꯃꯤꯠꯇ ꯚꯥꯁꯀꯔꯅ ꯊꯦꯡꯂꯕ ꯐꯥꯎꯕ ꯌꯥꯝꯅ ꯋꯥꯅ ꯑꯦꯟꯊꯣꯅꯤ ꯑꯃꯁꯨꯡ ꯁꯝꯕꯥꯕꯨ ꯍꯜꯂꯛꯄ ꯉꯥꯏꯗꯨꯅ ꯂꯩꯔꯝꯃꯤ꯫ ꯉꯥꯏꯍꯥꯛ ꯂꯩꯔꯒ ꯑꯦꯟꯊꯣꯅꯤ ꯑꯃꯁꯨꯡ ꯁꯝꯕꯥ ꯚꯥꯁꯀꯔꯒꯤ ꯃꯅꯥꯛꯇ ꯂꯥꯛꯂꯝꯃꯤ꯫ ꯑꯗꯨꯒ ꯁꯝꯕꯥꯅ ꯍꯥꯏꯔꯛꯏ, "ꯑꯩꯈꯣꯏꯗꯤ ꯄꯨꯡꯂꯣꯏ ꯂꯣꯏꯔꯦ꯫" ꯋꯥꯍꯩ ꯑꯁꯤ ꯇꯥꯕꯗ ꯚꯥꯁꯀꯔ ꯌꯥꯝꯅ ꯃꯤꯄꯥꯏꯔꯝꯃꯤ꯫ ꯑꯗꯨꯒ ꯑꯦꯟꯊꯣꯅꯤꯅ ꯑꯃꯨꯛ ꯅꯣꯛꯂꯒ ꯍꯥꯏꯔꯛꯏ, "ꯁꯥꯔ, ꯑꯩꯈꯣꯏꯒꯤ ꯇꯤꯚꯤ ꯄꯨꯝꯅꯃꯛ ꯂꯣꯏꯅ ꯌꯣꯟꯕ ꯂꯣꯏꯈ꯭ꯔꯦ꯫ ꯁꯥꯔꯒꯤ ꯂꯥꯈ 2 ꯑꯗꯨ ꯁꯤꯗ ꯂꯩꯔꯦ꯫ ꯑꯗꯣ ꯁꯥꯔꯒꯤ ꯑꯍꯦꯟꯕ ꯑꯊꯨꯡꯕ ꯁꯔꯨꯛꯁꯨ ꯌꯥꯎꯔꯕꯅꯤ꯫" ꯑꯁꯨꯝꯅ ꯍꯥꯏꯗꯨꯅ ꯑꯦꯟꯊꯣꯅꯤꯅ ꯚꯥꯁꯀꯔꯒꯤ ꯃꯈꯨꯠꯇ ꯁꯦꯟꯐꯝꯁꯤꯡ ꯑꯗꯨ ꯁꯤꯟꯅꯔꯝꯃꯤ꯫ ꯚꯥꯁꯀꯔ ꯌꯥꯝꯅ ꯍꯔꯥꯎꯖꯔꯝꯃꯤ, ꯃꯔꯝꯗꯤ ꯅꯨꯃꯤꯠ ꯑꯁꯤꯗ ꯃꯥꯅ ꯕꯦꯡꯛꯇꯒꯤ ꯂꯧꯊꯣꯛꯈꯤꯕ ꯁꯦꯟꯐꯝ ꯑꯗꯨ ꯐꯪꯗ꯭ꯔꯕꯗꯤ ꯊꯕꯛ ꯇꯠꯄꯗ ꯅꯠꯇꯅ ꯍꯦꯟꯅ ꯑꯋꯥꯕ ꯇꯥꯒꯗꯧꯔꯤꯕꯅꯤ꯫ ꯑꯦꯟꯊꯣꯅꯤꯅ ꯚꯥꯁꯀꯔꯗ ꯊꯥꯒꯠꯄ ꯐꯣꯡꯗꯣꯛꯂꯝꯃꯤ, ꯃꯔꯝꯗꯤ ꯚꯥꯁꯀꯔꯅ ꯃꯍꯥꯛꯄꯨ ꯊꯥꯖꯗꯨꯅ ꯁꯦꯟꯐꯝ ꯑꯗꯨ ꯄꯤꯔꯛꯈꯤꯕꯒꯤꯗꯃꯛꯇ꯫ ꯃꯊꯪꯒꯤ ꯅꯨꯃꯤꯠ ꯑꯁꯤ ꯃꯟꯗꯦ ꯑꯣꯏꯗꯨꯅ ꯚꯥꯁꯀꯔꯅ ꯑꯌꯨꯛ ꯉꯟꯅ ꯕꯦꯡꯛꯇ ꯂꯥꯛꯇꯨꯅ ꯂꯥꯈ 2 ꯑꯗꯨ ꯂꯣꯀꯔꯗ ꯍꯥꯞꯆꯤꯟꯈꯤ꯫ ꯑꯁꯨꯝꯅ ꯊꯧꯗꯣꯛ ꯑꯁꯤꯗꯒꯤ ꯚꯥꯁꯀꯔ, ꯁꯝꯕꯥ ꯑꯃꯁꯨꯡ ꯑꯦꯟꯊꯣꯅꯤ ꯃꯈꯣꯏ ꯑꯍꯨꯝ ꯄꯥꯔꯠꯅꯔ ꯑꯣꯏꯔꯝꯃꯤ꯫ ꯚꯥꯁꯀꯔꯅ ꯕꯦꯡꯛꯇꯒꯤ ꯂꯣꯟꯅ ꯄꯩꯁꯥ ꯂꯧꯊꯣꯛꯇꯨꯅ ꯑꯦꯟꯊꯣꯅꯤꯗ ꯄꯤꯔꯒ ꯑꯦꯟꯊꯣꯅꯤꯅ ꯇꯤꯚꯤ ꯏꯝꯄꯣꯔꯠ ꯇꯧꯗꯨꯅ ꯑꯇꯣꯡꯕ ꯄꯩꯁꯥꯁꯤꯡ ꯑꯗꯨ ꯃꯈꯣꯏ ꯑꯍꯨꯝ ꯌꯦꯟꯅꯔꯝꯃꯤ꯫ ꯃꯈꯣꯏꯅ ꯄꯣꯔꯠꯀꯤ ꯑꯣꯐꯤꯁꯔꯁꯤꯡ ꯑꯗꯨꯒꯁꯨ ꯁꯛ ꯈꯪꯅꯗꯨꯅ ꯄꯥꯔꯇꯤꯁꯨ ꯄꯨꯟꯅ ꯇꯧꯗꯨꯅ ꯄꯨꯜꯂꯝꯃꯤ꯫ ꯊꯧꯗꯣꯛꯁꯤꯡ ꯑꯁꯤꯗꯒꯤ ꯇꯞꯅ ꯇꯞꯅ ꯚꯥꯁꯀꯔꯒꯤ ꯇꯣꯜꯂꯝꯕ ꯄꯩꯁꯥꯁꯤꯡ ꯑꯗꯨꯁꯨ ꯄꯨꯝꯅꯃꯛ ꯁꯦꯡꯗꯣꯛꯈꯤ꯫ ꯚꯥꯁꯀꯔꯒꯤ ꯑꯑꯣꯟꯕ ꯃꯇꯧ ꯑꯁꯤ ꯎꯔꯒ ꯁꯨꯃꯇꯤꯅ ꯑꯔꯥꯟꯕ ꯊꯕꯛ ꯇꯧꯔꯕ꯭ꯔꯥ ꯍꯥꯏꯅ ꯆꯤꯡꯅꯔꯝꯃꯤ꯫ ꯚꯥꯁꯀꯔꯅ ꯁꯨꯃꯇꯤꯒꯤ ꯆꯤꯡꯅꯕ ꯑꯗꯨ ꯀꯣꯛꯅꯅꯕ ꯍꯥꯏꯗꯨꯅ ꯃꯃꯥꯟꯅꯕꯁꯤꯡꯒ ꯄꯨꯟꯗꯨꯅ ꯕꯤꯖꯤꯅꯦꯁ ꯇꯧꯔꯤ ꯍꯥꯏꯅ ꯍꯥꯏꯔꯝꯃꯤ꯫ ꯃꯊꯪꯒꯤ ꯁꯤꯟꯗ ꯚꯥꯁꯀꯔꯅ ꯃꯆꯥꯅꯨꯄꯥꯒꯤ ꯕꯥꯔꯊꯗꯦ ꯄꯥꯔꯇꯤ ꯑꯃ ꯌꯥꯝꯅ ꯆꯥꯎꯅ ꯁꯤꯜꯂꯤ꯫ ꯚꯥꯁꯀꯔꯒꯤ ꯃꯇꯧ ꯑꯁꯤꯗ ꯃꯈꯣꯏꯒꯤ ꯃꯔꯤ ꯃꯇꯥ ꯄꯨꯝꯅꯃꯛ ꯌꯥꯝꯅ ꯉꯛꯂꯛꯄ ꯐꯥꯎꯅꯔꯝꯃꯤ꯫ ꯄꯥꯔꯇꯤ ꯑꯁꯤꯗ ꯁꯝꯕꯥ ꯑꯃꯁꯨꯡ ꯑꯦꯟꯊꯣꯅꯤꯁꯨ ꯂꯥꯛꯏ꯫ ꯑꯦꯟꯊꯣꯅꯤꯅ ꯚꯥꯁꯀꯔ ꯑꯃꯁꯨꯡ ꯁꯝꯕꯥꯗ ꯍꯥꯏꯔꯛꯏ, "ꯑꯃꯦꯔꯤꯀꯥꯗ ꯑꯩꯒꯤ ꯏꯆꯥꯅꯨꯄꯥ ꯑꯗꯨ ꯖꯣꯕ ꯐꯪꯂꯦ꯫ ꯏꯆꯥꯅꯨꯄꯥꯅ ꯑꯩꯕꯨꯁꯨ ꯑꯃꯦꯔꯤꯀꯥꯗ ꯂꯥꯛꯅꯕ ꯍꯥꯏꯔꯛꯂꯦ꯫ ꯑꯩꯅ ꯃꯐꯝ ꯑꯗꯨꯗ ꯆꯠꯈ꯭ꯔꯕꯗꯤ ꯑꯩꯒꯤ ꯕꯤꯖꯤꯅꯦꯁ ꯑꯁꯤ ꯄꯨꯝꯅꯃꯛ ꯂꯦꯞꯈ꯭ꯔꯒꯅꯤ꯫ ꯑꯩꯅ ꯉꯁꯤ ꯐꯥꯎꯕ ꯇꯥꯜꯂꯛꯂꯤꯕ ꯁꯦꯟꯐꯝꯁꯤꯡ ꯑꯗꯨ ꯏꯆꯥꯅꯨꯄꯥ ꯑꯗꯨꯒꯤ ꯃꯍꯩ ꯇꯝꯅꯕꯒꯤꯅꯤ꯫ ꯍꯧꯖꯤꯛꯇꯤ ꯃꯗꯨꯒꯤ ꯃꯊꯧ ꯇꯥꯗ꯭ꯔꯦ꯫ ꯑꯩꯉꯣꯟꯗ ꯂꯨꯄꯥ ꯑꯃꯠꯇꯁꯨ ꯂꯦꯝꯍꯧꯗ꯭ꯔꯦ꯫ ꯑꯗꯨꯅ ꯑꯩꯅ ꯑꯃꯦꯔꯤꯀꯥ ꯆꯠꯇ꯭ꯔꯤꯉꯩꯁꯤꯗ ꯑꯩꯈꯣꯏ ꯑꯍꯨꯝ ꯌꯥꯝꯅ ꯆꯥꯎꯕ ꯗꯤꯜ ꯑꯃ ꯇꯧꯁꯤ꯫ ꯃꯗꯨꯒꯤ ꯑꯇꯣꯡꯕ ꯄꯩꯁꯥꯁꯤꯡ ꯑꯗꯨ ꯑꯩꯈꯣꯏ ꯑꯍꯨꯝ ꯌꯦꯟꯅꯁꯤ꯫ ꯃꯗꯨꯒꯤ ꯄꯩꯁꯥ ꯑꯗꯨꯅ ꯑꯩꯁꯨ ꯑꯃꯦꯔꯤꯀꯥꯗ ꯇꯧꯕ ꯌꯥꯕ ꯕꯤꯖꯤꯅꯦꯁ ꯑꯃ ꯇꯧꯔꯨꯔꯒꯦ꯫" ꯑꯦꯟꯊꯣꯅꯤꯅ ꯑꯃꯨꯛ ꯃꯈꯥ ꯇꯥꯅ ꯍꯥꯏꯔꯛꯏ, "ꯃꯊꯪꯒꯤ ꯆꯌꯣꯜ ꯑꯁꯤꯗ ꯗꯨꯕꯥꯏꯗ ꯌꯥꯝꯅ ꯇꯥꯡꯕ ꯒꯥꯔꯤ ꯑꯍꯨꯝ ꯂꯥꯛꯀꯗꯧꯔꯤ꯫ ꯒꯥꯔꯤꯁꯤꯡ ꯑꯗꯨꯒꯤ ꯆꯦ ꯆꯥꯡ ꯑꯃꯠꯇ ꯌꯥꯎꯗꯦ꯫ ꯀꯔꯤꯒꯨꯝꯕ ꯑꯩꯈꯣꯏꯅ ꯒꯥꯔꯤꯁꯤꯡ ꯑꯗꯨ ꯂꯧꯗꯨꯅ ꯗꯤꯂꯔꯗ ꯌꯣꯜꯂꯕꯗꯤ ꯑꯩꯈꯣꯏꯒꯤ ꯄꯨꯟꯁꯤ ꯑꯁꯤ ꯑꯑꯣꯟꯕ ꯑꯃ ꯑꯣꯏꯈ꯭ꯔꯒꯅꯤ꯫ ꯃꯁꯤꯒꯤ ꯗꯤꯜ ꯑꯁꯤꯒꯤ ꯑꯣꯏꯅ ꯑꯩꯈꯣꯏꯗ ꯂꯥꯈ 10ꯒꯤ ꯃꯊꯧ ꯇꯥꯏ꯫" ꯑꯩꯈꯣꯏꯅ ꯈꯪꯏ ꯃꯗꯨꯗꯤ ꯃꯇꯝ ꯑꯁꯤꯗ ꯂꯨꯄꯥ ꯂꯥꯈ 1ꯒꯤ ꯃꯃꯜ ꯑꯗꯨ ꯌꯥꯝꯅ ꯌꯥꯝꯃꯤ ꯍꯥꯏꯕ꯫ ꯚꯥꯁꯀꯔꯅ ꯑꯦꯟꯊꯣꯅꯤꯒꯤ ꯄ꯭ꯂꯥꯟꯁꯤꯡ ꯑꯁꯤ ꯂꯣꯏꯅ ꯇꯥꯔꯒ ꯂꯨꯄꯥ ꯂꯥꯈ 10 ꯍꯥꯏꯕ ꯑꯗꯨꯗ ꯉꯛꯇꯨꯅ ꯈꯨꯝꯂꯛꯏ, "ꯀꯔꯤ ꯍꯥꯏꯕ? ꯂꯥꯈ 1 2ꯁꯨ ꯅꯠꯇꯕ ꯂꯥꯈ 10? ꯂꯥꯈ 10 ꯑꯁꯤꯗꯤ ꯌꯥꯝꯅ ꯌꯥꯝꯕ ꯁꯦꯟꯐꯝꯅꯤ꯫ ꯕꯦꯡꯛꯅ ꯁꯣꯏꯗꯅ ꯆꯤꯡꯅꯒꯅꯤ꯫ ꯀꯃꯥꯏ ꯇꯧꯒꯅꯤ?" ꯑꯁꯨꯝꯅ ꯍꯥꯏꯗꯨꯅ ꯋꯥꯈꯜ ꯉꯥꯏꯍꯥꯛ ꯈꯜꯂꯗꯨꯅ ꯚꯥꯁꯀꯔꯅ ꯄ꯭ꯂꯥꯟ ꯑꯗꯨ ꯇꯧꯔꯁꯤ ꯍꯥꯏꯅ ꯃꯈꯣꯏ ꯑꯍꯨꯝ ꯌꯥꯅꯔꯝꯃꯤ꯫ ꯃꯊꯪꯒꯤ ꯁꯤꯟꯗ ꯚꯥꯁꯀꯔꯅ ꯎꯄꯥꯏ ꯑꯃ ꯇꯧꯗꯨꯅ ꯕꯦꯡꯛꯇꯒꯤ ꯂꯥꯈ 10 ꯑꯗꯨ ꯂꯧꯊꯣꯔꯛꯇꯨꯅ ꯑꯦꯟꯊꯣꯅꯤꯗ ꯄꯤꯔꯝꯃꯤ꯫ ꯃꯈꯣꯏꯅ ꯄꯣꯠ ꯑꯗꯨꯗ ꯗꯦꯂꯤꯚꯔꯤ ꯂꯧꯅꯅꯕ ꯍꯥꯏꯗꯨꯅ ꯂꯥꯛꯂꯝꯃꯤ꯫ ꯑꯗꯨꯒ ꯗꯦꯂꯤꯚꯔꯤ ꯑꯗꯨ ꯂꯧꯗꯨꯅ ꯗꯤꯂꯔ ꯑꯗꯨꯗ ꯄꯤꯕ ꯂꯥꯛꯄꯗꯗꯤ ꯗꯤꯂꯔ ꯑꯗꯨ ꯄꯨꯂꯤꯁꯅ ꯍꯥꯟꯅ ꯐꯥꯈꯤꯗꯨꯅ ꯂꯩꯔꯝꯗ꯭ꯔꯦ꯫ ꯃꯔꯝ ꯑꯁꯤꯗꯒꯤ ꯃꯈꯣꯏ ꯑꯍꯨꯝꯗꯤ ꯇꯧꯐꯝ ꯈꯪꯗꯅ ꯂꯩꯅꯔꯝꯃꯤ꯫ ꯇꯥꯟꯖꯥ ꯑꯁꯤꯗ ꯚꯥꯁꯀꯔꯒꯤ ꯋꯥꯈꯜꯗ ꯑꯥꯏꯗꯤꯌꯥ ꯑꯃ ꯂꯥꯛꯏ꯫ ꯚꯥꯁꯀꯔꯅ ꯒꯥꯔꯤ ꯑꯍꯨꯝ ꯑꯗꯨ ꯒꯚꯔꯟꯃꯦꯟꯠꯀꯤ ꯅꯝꯕꯔ ꯅꯞꯁꯤꯜꯂꯝꯃꯤ, ꯑꯗꯨꯒ ꯑꯅꯦꯛꯄ ꯃꯤꯑꯣꯏ ꯈꯔ ꯄꯣꯂꯤꯇꯤꯛꯁꯀꯤ ꯃꯤ ꯁꯥꯍꯜꯂꯝꯃꯤ, ꯑꯗꯨꯒ ꯒꯥꯔꯤꯁꯤꯡ ꯑꯗꯨꯗ ꯇꯣꯡꯍꯜꯂꯝꯃꯤ꯫ ꯕꯥꯔꯗ ꯗꯥꯟꯁ ꯇꯧꯕꯤ ꯅꯨꯄꯤ ꯑꯃꯁꯨ ꯅꯦꯛꯇꯨꯅ ꯐꯤꯂꯝ ꯑꯦꯛꯇ꯭ꯔꯦꯁ ꯁꯥꯍꯜꯂꯒ ꯒꯥꯔꯤ ꯑꯗꯨꯗ ꯇꯣꯡꯍꯟꯗꯨꯅ ꯆꯦꯛ ꯄꯣꯁꯠ ꯑꯗꯨ ꯂꯥꯟꯊꯣꯛꯍꯜꯂꯝꯃꯤ꯫ ꯄꯨꯂꯤꯁꯁꯤꯡꯅꯁꯨ ꯃꯈꯣꯏꯕꯨ VIPꯅꯤ ꯈꯟꯗꯨꯅ ꯋꯥꯍꯪ ꯄꯥꯎꯍꯪ ꯌꯥꯝꯅ ꯇꯧꯗꯅ ꯊꯥꯗꯣꯛꯈꯤ꯫ ꯑꯁꯨꯝꯅ ꯃꯈꯣꯏꯅ ꯒꯥꯔꯤ ꯑꯍꯨꯝ ꯑꯗꯨ ꯒꯣꯋꯥꯗ ꯄꯨꯗꯨꯅ ꯌꯥꯝꯂꯕ ꯃꯃꯜꯗ ꯒꯥꯔꯤꯁꯤꯡ ꯑꯗꯨ ꯌꯣꯟꯊꯣꯛꯂꯝꯃꯤ꯫ ꯃꯈꯣꯏꯅ ꯒꯣꯋꯥꯗꯒꯤ ꯍꯜꯂꯛꯇꯨꯅ ꯃꯨꯝꯕꯥꯏꯗ ꯂꯥꯛꯈꯤ꯫ ꯑꯦꯟꯊꯣꯅꯤꯗꯤ ꯃꯨꯝꯕꯥꯏ ꯌꯧꯔꯛꯄꯒ ꯑꯃꯦꯔꯤꯀꯥꯗ ꯆꯠꯈꯤ꯫ ꯃꯊꯪꯒꯤ ꯅꯨꯃꯤꯠꯇ ꯚꯥꯁꯀꯔꯅ ꯄꯩꯁꯥꯁꯤꯡ ꯑꯗꯨ ꯕꯦꯡꯛꯇ ꯄꯨꯗꯨꯅ ꯂꯥꯛꯄꯗꯗꯤ ꯃꯐꯝ ꯑꯗꯨꯗ ꯄꯨꯂꯤꯁꯁꯤꯡ ꯑꯃꯁꯨꯡ RBI officer ꯂꯥꯛꯇꯨꯅ ꯂꯩꯔꯝꯃꯤ꯫ ꯕꯦꯡꯛ ꯑꯁꯤꯗ ꯔꯤꯖꯅꯦꯜ ꯃꯦꯅꯦꯖꯔ ꯑꯃꯁꯨꯡ ꯔꯤꯖꯅꯦꯜ ꯑꯦꯁꯤꯁꯇꯦꯟꯠꯅ ꯌꯥꯝꯅ ꯆꯥꯎꯔꯕ ꯁꯦꯟꯐꯝ ꯑꯃꯗ ꯊꯣꯛꯀꯤ ꯇꯧꯈ꯭ꯔꯦ ꯍꯥꯏꯗꯨꯅ ꯌꯦꯡꯁꯤꯟꯕ ꯂꯥꯛꯈꯤꯕ ꯑꯣꯏꯔꯝꯃꯤ꯫ ꯊꯧꯗꯣꯛꯁꯤꯡ ꯑꯗꯨꯒꯤ ꯃꯔꯛꯇ ꯚꯥꯁꯀꯔꯅ ꯄꯩꯁꯥꯁꯤꯡ ꯑꯗꯨ ꯃꯇꯧ ꯀꯔꯝꯅ ꯊꯝꯒꯅꯤ ꯈꯟꯕꯗ ꯃꯊꯥ ꯌꯥꯝꯅ ꯁꯥꯔꯝꯃꯤ꯫ ꯕꯦꯡꯛ ꯑꯁꯤꯗ ꯖꯦꯅꯦꯔꯦꯜ ꯃꯦꯅꯦꯖꯔꯁꯨ ꯂꯥꯛꯂꯝꯃꯤ꯫ ꯃꯍꯥꯛꯅ ꯑꯁꯨꯝ ꯂꯥꯛꯄꯗ ꯚꯥꯁꯀꯔꯒꯤ ꯕ꯭ꯔꯤꯐ ꯀꯦꯁ ꯑꯗꯨ ꯎꯕꯗ ꯆꯤꯡꯅꯔꯗꯨꯅ ꯀꯔꯤꯅꯣ ꯍꯥꯏꯅ ꯍꯪꯕꯗ ꯚꯥꯁꯀꯔꯅ ꯈꯨꯝꯂꯛꯏ, "ꯁꯥꯔ, ꯃꯇꯝ ꯈꯔ ꯁꯨꯇꯤ ꯑꯣꯏꯕꯗꯨꯗ ꯑꯩꯅ ꯑꯩꯒꯤ ꯈꯨꯡꯒꯪꯗ ꯆꯠꯂꯨꯕꯅꯤ꯫ ꯃꯐꯝ ꯑꯗꯨꯗꯒꯤ ꯕꯦꯡꯛꯁꯤꯗ ꯍꯦꯛꯇ ꯂꯥꯛꯂꯕ꯫ ꯑꯗꯨꯅ ꯕ꯭ꯔꯤꯐꯀꯦꯁ ꯑꯁꯤ ꯌꯥꯎꯔꯛꯄꯅꯤ꯫" ꯑꯁꯨꯝꯅ ꯍꯥꯏꯅꯗꯨꯅ ꯕ꯭ꯔꯤꯐꯀꯦꯁ ꯑꯗꯨ ꯍꯥꯡꯗꯨꯅ ꯌꯦꯡꯕꯗꯗꯤ ꯐꯤꯔꯣꯜ ꯉꯥꯛꯇ ꯌꯥꯎꯔꯝꯈꯤ꯫ ꯚꯥꯁꯀꯔꯅ ꯇꯟꯖꯥ ꯌꯦꯡꯗꯨꯅ ꯕ꯭ꯔꯤꯐꯀꯦꯁꯇꯒꯤ ꯄꯩꯁꯥꯁꯤꯡ ꯑꯗꯨ ꯂꯣꯀꯔꯗ ꯃꯐꯝ ꯆꯥꯅ ꯍꯥꯟꯅ ꯊꯝꯈꯤꯕꯅ ꯕ꯭ꯔꯤꯐꯀꯦꯁ ꯑꯗꯨꯗ ꯄꯩꯁꯥꯁꯤꯡ ꯑꯗꯨ ꯌꯥꯎꯔꯝꯗꯕꯅꯤ꯫ ꯃꯊꯪꯒꯤ ꯁꯤꯟꯗ ꯚꯥꯁꯀꯔꯅ ꯁꯝꯕꯥꯗ ꯑꯁꯤꯒꯨꯝꯂꯕ ꯊꯕꯛ ꯑꯁꯤ ꯑꯃꯨꯛ ꯍꯟꯅ ꯇꯧꯔꯔꯣꯏ ꯍꯥꯏꯅ ꯍꯥꯏꯔꯝꯃꯤ꯫ ꯁꯝꯕꯥꯗꯤ ꯀ꯭ꯂꯥꯔꯛꯀꯤ ꯊꯕꯛ ꯑꯗꯨ ꯊꯥꯗꯣꯛꯇꯨꯅ ꯁ꯭ꯃꯒ꯭ꯂꯤꯡꯒꯤ ꯊꯕꯛꯁꯨ ꯇꯧꯗꯨꯅ ꯂꯩꯔꯝꯃꯤ꯫ ꯚꯥꯁꯀꯔꯗ ꯂꯨꯄꯥ ꯂꯥꯈ 5 ꯂꯦꯝꯗꯨꯅ ꯂꯩꯔꯝꯃꯤ꯫ ꯚꯥꯁꯀꯔꯅ ꯃꯥꯒꯤ ꯅꯨꯄꯤꯅ ꯄꯥꯝꯖꯕ ꯑꯆꯥꯔꯒꯤ ꯕꯤꯖꯤꯅꯦꯁ ꯑꯗꯨ ꯇꯧꯍꯟꯕꯤꯔꯝꯃꯤ ꯑꯃꯁꯨꯡ ꯃꯍꯥꯛꯀꯤ ꯒꯥꯔꯤ ꯑꯃꯁꯨ ꯂꯩꯔꯝꯃꯤ꯫ ꯚꯥꯁꯀꯔꯒꯤ ꯃꯅꯥꯎꯅꯨꯄꯥ ꯑꯃꯁꯨ ꯂꯩ꯫ ꯃꯅꯥꯎꯅꯨꯄꯥ ꯑꯗꯨ ꯂꯟꯗꯟꯒꯤ ꯌꯨꯅꯤꯚꯔꯁꯤꯇꯤ ꯑꯃꯗ ꯁꯤꯠ ꯐꯪꯂꯦ ꯍꯥꯏꯗꯨꯅ ꯂꯟꯗꯟꯗ ꯂꯥꯏꯔꯤꯛ ꯇꯝꯂꯨꯅꯕ ꯍꯥꯏꯗꯨꯅ ꯊꯥꯈꯤ꯫ ꯅꯣꯡꯃ ꯕꯦꯡꯛꯀꯤ ꯆꯤꯌꯔꯃꯦꯟ ꯑꯗꯨ ꯕꯦꯡꯛꯇ ꯂꯥꯛꯂꯝꯃꯤ, ꯑꯗꯨꯒ ꯚꯥꯁꯀꯔꯗ ꯍꯥꯏꯔꯛꯏ, "ꯑꯩꯈꯣꯏꯒꯤ ꯔꯤꯖꯅꯦꯜ ꯃꯦꯅꯦꯖꯔ ꯑꯃꯁꯨꯡ ꯔꯤꯖꯅꯦꯜ ꯑꯦꯁꯤꯁꯇꯦꯟꯠ ꯑꯅꯤꯒꯤ ꯃꯔꯝꯗꯒꯤ ꯑꯩꯈꯣꯏꯒꯤ ꯕꯦꯡꯛ ꯑꯁꯤ ꯌꯥꯝꯅ ꯕꯗꯅꯥꯝ ꯆꯥꯔꯦ꯫ ꯑꯗꯨꯅ ꯑꯩꯅ ꯕꯦꯡꯛ ꯑꯁꯤꯗ ꯑꯑꯣꯟꯕ ꯈꯔ ꯁꯦꯝꯗꯣꯛꯀꯅꯤ꯫ ꯅꯍꯥꯛ ꯕꯦꯡꯛ ꯑꯁꯤꯒꯤ ꯑꯦꯁꯤꯁꯇꯦꯟꯠ ꯖꯦꯅꯦꯔꯦꯜ ꯃꯦꯅꯦꯖꯔ ꯑꯣꯏꯅ ꯍꯥꯞꯂꯕꯅꯤ, ꯑꯗꯨꯒ ꯅꯪꯒꯤ ꯁꯦꯂꯔꯤꯅ ꯂꯨꯄꯥ 19,000 ꯑꯣꯏꯔꯒꯅꯤ꯫ ꯃꯁꯤꯗꯒꯤ ꯍꯦꯟꯕ ꯄꯥꯝꯂꯕꯁꯨ ꯍꯥꯏꯔꯛꯎ꯫" ꯋꯥꯍꯩ ꯑꯁꯤ ꯇꯥꯕꯗ ꯚꯥꯁꯀꯔ ꯍꯔꯥꯎꯕꯒꯤ ꯃꯄꯥꯜ ꯅꯥꯏꯔꯝꯗꯦ꯫ ꯚꯥꯁꯀꯔꯅ ꯆꯤꯌꯔꯃꯦꯟꯗ ꯃꯥꯔꯨꯇꯤ 800 ꯑꯗꯨ ꯄꯤꯕꯤꯅꯕ ꯍꯥꯏꯖꯔꯝꯃꯤ꯫ ꯆꯤꯌꯔꯃꯦꯟ ꯑꯗꯨꯅ ꯚꯥꯁꯀꯔꯗ ꯒꯥꯔꯤ ꯑꯗꯨ ꯄꯤꯔꯛꯂꯝꯃꯤ꯫ ꯚꯥꯁꯀꯔꯅ ꯌꯥꯝꯅ ꯍꯔꯥꯎꯅ ꯒꯥꯔꯤ ꯑꯗꯨ ꯄꯨꯗꯨꯅ ꯃꯌꯨꯝꯗ ꯂꯥꯛꯏ꯫ ꯃꯇꯥꯡ ꯑꯁꯤꯗ ꯑꯍꯥꯟꯕ ꯁꯤꯟ ꯑꯗꯨ ꯑꯃꯨꯛ ꯎꯠꯂꯛꯏ꯫ CBI officer ꯂꯛꯁꯃꯟꯅ ꯚꯥꯁꯀꯔꯒꯤ ꯕꯦꯡꯛ ꯁ꯭ꯇꯦꯠꯃꯦꯟ ꯑꯗꯨ ꯌꯦꯡꯕꯗ ꯌꯥꯝꯅ ꯉꯛꯂꯝꯃꯤ꯫ ꯚꯥꯁꯀꯔꯒꯤ ꯑꯦꯀꯥꯎꯟꯇ ꯀ꯭ꯔꯣꯔ 100 ꯌꯥꯎꯗꯨꯅ ꯂꯩꯔꯝꯕ ꯑꯗꯨꯗ꯫ ꯑꯣꯐꯤꯁꯔ ꯂꯛꯁꯃꯟꯅ ꯍꯥꯏꯔꯛꯏ, "ꯅꯪꯅ ꯕꯦꯡꯛꯀꯤ ꯊꯕꯛ ꯃꯆꯥ ꯑꯃ ꯇꯧꯔꯒ ꯑꯁꯨꯛ ꯌꯥꯝꯕ ꯄꯩꯁꯥꯁꯤ ꯀꯗꯥꯏꯗꯒꯤꯅꯣ?" ꯋꯥꯍꯪ ꯑꯁꯤ ꯇꯥꯔꯒ ꯚꯥꯁꯀꯔ ꯉꯥꯏꯍꯥꯛ ꯋꯥꯈꯜ ꯈꯜꯂꯤ꯫ ꯃꯇꯥꯡ ꯑꯁꯤꯗꯒꯤ ꯋꯥꯔꯤ ꯑꯗꯨ ꯑꯃꯨꯛ ꯃꯈꯥ ꯇꯥꯅ ꯎꯠꯂꯛꯏ꯫ ꯆꯤꯌꯔꯃꯦꯟ ꯑꯗꯨꯅ ꯚꯥꯁꯀꯔꯕꯨ ꯖꯦꯅꯦꯔꯦꯜ ꯑꯦꯁꯤꯁꯇꯦꯟꯠ ꯃꯦꯅꯦꯖꯔ ꯍꯥꯞꯂꯕ ꯃꯇꯨꯡꯗ ꯍꯥꯏꯔꯛꯏ, "ꯑꯩꯈꯣꯏꯒꯤ ꯕꯦꯡꯛ ꯑꯁꯤꯒꯤ ꯌꯥꯝꯅ ꯃꯔꯨꯑꯣꯏꯕ ꯀꯁꯇꯃꯔ ꯈꯔ ꯂꯩ꯫ ꯃꯈꯣꯏꯁꯤꯡ ꯑꯁꯤ ꯑꯩꯈꯣꯏ ꯕꯦꯡꯛꯀꯤ ꯌꯥꯝꯅ ꯃꯔꯨ ꯑꯣꯏ꯫ ꯃꯈꯣꯏꯁꯤꯡꯒꯤ ꯃꯅꯨꯡꯗꯒꯤ ꯍꯔꯁꯠ ꯃꯦꯍꯇꯥ ꯀꯧꯕ ꯑꯃ ꯌꯥꯎꯔꯤ꯫ ꯃꯍꯥꯛꯀꯤ ꯑꯦꯀꯥꯎꯟ ꯑꯗꯨ ꯅꯪꯅ ꯉꯁꯤꯗꯒꯤ ꯄꯔꯁꯅꯦꯜꯂꯤ ꯍꯦꯟꯗꯜ ꯇꯧꯒꯗꯕꯅꯤ꯫" ꯑꯦꯁꯤꯁꯇꯦꯟꯠꯀꯤ ꯋꯥ ꯑꯗꯨ ꯚꯥꯁꯀꯔꯁꯨ ꯌꯥꯔꯝꯃꯤ꯫ ꯃꯊꯪꯒꯤ ꯅꯨꯃꯤꯠꯇ ꯍꯔꯁꯠ ꯃꯦꯍꯇꯥꯒꯤ ꯃꯔꯨ ꯑꯣꯏꯕ ꯃꯤꯁꯛ ꯑꯃ ꯕꯦꯡꯛ ꯑꯁꯤꯗ ꯂꯥꯛꯈꯤ꯫ ꯃꯃꯤꯡꯅ ꯁꯨꯔꯖ ꯀꯧꯏ꯫ ꯁꯨꯔꯖꯅ ꯚꯥꯁꯀꯔꯗ ꯗꯣꯀꯨꯃꯦꯟꯠ ꯈꯔ ꯄꯤꯁꯤꯟꯗꯨꯅ ꯍꯥꯏꯔꯛꯏ, ꯃꯥꯁꯤ ꯀꯇꯥꯔꯤ ꯕꯦꯡꯛꯀꯤ ꯕꯤꯌꯥꯔꯅꯤ꯫ ꯕꯦꯡꯛ ꯑꯁꯤꯗ ꯆꯟꯗꯟ ꯀꯧꯕ ꯑꯦꯝꯄ꯭ꯂꯣꯌꯤ ꯑꯃ ꯌꯥꯎꯔꯝꯃꯤ꯫ ꯚꯥꯁꯀꯔꯅ ꯆꯟꯗꯟꯗ ꯕꯤꯌꯥꯔ ꯍꯥꯏꯔꯤꯕ ꯑꯁꯤ ꯀꯔꯤꯅꯣ ꯍꯥꯏꯅ ꯍꯪꯕꯗ ꯆꯟꯗꯟꯅ ꯈꯨꯝꯂꯛꯏ, "ꯅꯍꯥꯛꯅ ꯕꯦꯡꯛꯇꯒꯤ ꯂꯣꯟ ꯂꯧꯕ ꯑꯗꯨꯃꯥꯏꯅ ꯕꯦꯡꯛꯅꯁꯨ ꯑꯇꯣꯞꯄ ꯕꯦꯡꯛꯇꯒꯤ ꯂꯣꯟ ꯂꯧꯕ ꯌꯥꯏ꯫ ꯑꯗꯨꯕꯨ RBIꯒꯤ ꯃꯇꯨꯡ ꯏꯟꯅ ꯕꯦꯡꯛ ꯑꯃꯅ ꯕꯦꯡꯛ ꯑꯃꯗ ꯗꯥꯏꯔꯦꯛ ꯂꯣꯟ ꯄꯤꯕ ꯌꯥꯗꯦ꯫ ꯕꯦꯡꯛ ꯑꯅꯤꯁꯤꯒꯤ ꯃꯔꯛꯇ ꯕ꯭ꯔꯣꯀꯔ ꯑꯃ ꯂꯩꯍꯟꯕ ꯃꯊꯧ ꯇꯥꯏ꯫ ꯑꯩꯈꯣꯏꯒꯤ ꯕꯦꯡꯛ ꯑꯁꯤꯒ ꯀꯇꯥꯔꯤ ꯕꯦꯡꯛꯀꯤ ꯃꯔꯛꯇ ꯍꯔꯁꯠ ꯃꯦꯍꯇꯥꯅ ꯕ꯭ꯔꯣꯀꯔ ꯑꯣꯏꯔꯤꯕꯅꯤ꯫ ꯍꯔꯁꯠ ꯃꯦꯍꯇꯥꯅ ꯑꯩꯈꯣꯏꯒꯤ ꯕꯦꯡꯛꯇꯒꯤ ꯄꯩꯁꯥ ꯂꯧꯗꯨꯅ ꯀꯇꯥꯔꯤ ꯕꯦꯡꯛꯇ ꯑꯃꯨꯛ ꯄꯤꯔꯤꯕꯅꯤ꯫ ꯑꯁꯨꯝꯅ ꯕ꯭ꯔꯣꯀꯔ ꯑꯣꯏꯔꯤꯕ ꯍꯔꯁꯠ ꯃꯦꯍꯇꯥꯗꯁꯨ ꯃꯗꯨꯒꯤ ꯀꯃꯤꯁꯟ ꯑꯩꯈꯣꯏꯒꯤ ꯕꯦꯡꯛ ꯑꯁꯤꯅ ꯄꯤꯔꯤꯕꯅꯤ꯫ ꯃꯁꯤꯒꯤ ꯊꯧꯑꯣꯡ ꯑꯁꯤꯅꯤ ꯕꯤꯌꯥꯔ ꯍꯥꯏꯔꯤꯁꯤ꯫" ꯃꯊꯪꯒꯤ ꯁꯤꯟꯗ ꯚꯥꯁꯀꯔꯅ ꯁꯨꯔꯖꯇ ꯍꯥꯏꯔꯛꯏ, "ꯁꯤꯗ ꯂꯩꯔꯦ ꯕꯤꯌꯥꯔꯒꯤ ꯗꯣꯀꯨꯃꯦꯟꯠꯁꯤꯡ ꯑꯗꯣ꯫ ꯍꯟꯗꯛꯇꯤ ꯆꯌꯣꯜ 2ꯒꯤ ꯃꯅꯨꯡꯗ ꯄꯩꯁꯥꯁꯤꯡ ꯀ꯭ꯂꯤꯌꯥꯔ ꯇꯧꯊꯣꯛꯇꯕ ꯌꯥꯔꯣꯏ꯫" ꯁꯨꯔꯖꯅ ꯑꯃꯨꯛ ꯈꯨꯝꯂꯛꯏ, "ꯁꯥꯔ, ꯃꯁꯤꯗꯤ ꯃꯇꯝ ꯈꯔ ꯆꯪꯒꯅꯤ꯫" ꯑꯁꯨꯝꯅ ꯍꯥꯏꯗꯨꯅ ꯁꯨꯔꯖꯅ ꯚꯥꯁꯀꯔꯗ ꯄꯩꯁꯥ ꯄꯤꯖꯗꯨꯅ ꯊꯦꯝꯅꯅꯕ ꯍꯣꯠꯅꯔꯝꯃꯤ꯫ ꯃꯗꯨꯗ ꯚꯥꯁꯀꯔꯅ ꯆꯌꯣꯜ 2ꯗꯒꯤ ꯍꯦꯟꯕ ꯁꯨꯛꯌꯥ ꯌꯥꯔꯣꯏ ꯍꯥꯏꯅ ꯍꯥꯏꯈꯤ꯫ ꯅꯣꯡꯃ ꯚꯥꯁꯀꯔꯅ ꯍꯔꯁꯠ ꯃꯦꯍꯇꯥꯒꯤ ꯁ꯭ꯇꯦꯠꯃꯦꯟꯠ ꯑꯗꯨ ꯆꯦꯛ ꯇꯧꯔꯝꯃꯤ꯫ ꯃꯇꯝ ꯑꯁꯤꯗ ꯍꯔꯁꯠ ꯃꯦꯍꯇꯥꯒꯤ ꯁ꯭ꯇꯦꯠꯃꯦꯟꯠ ꯑꯗꯨꯗ ꯀ꯭ꯔꯣꯔ ꯀꯌꯥꯒꯤ ꯇ꯭ꯔꯥꯟꯖꯦꯛꯁꯟ ꯔꯦꯀꯣꯔꯗ ꯂꯩꯔꯝꯃꯤ꯫ ꯃꯁꯤꯃꯁꯨ ꯁ꯭ꯇꯦꯠꯃꯦꯟꯠ ꯑꯗꯨꯗꯒꯤ ꯈꯪꯏ ꯃꯗꯨꯗꯤ ꯍꯔꯁꯠ ꯃꯦꯍꯇꯥꯅ ꯕꯦꯡꯛ ꯑꯁꯤꯗꯒꯤ ꯕꯤꯌꯥꯔ ꯂꯧꯈ꯭ꯔꯒ ꯀꯇꯥꯔꯤ ꯕꯦꯡꯛꯇꯗꯤ ꯄꯩꯁꯥꯁꯤꯡ ꯑꯗꯨ ꯄꯤꯔꯝꯗꯦ꯫ ꯃꯁꯤꯗ ꯅꯠꯇꯅ ꯍꯔꯁꯠ ꯃꯦꯍꯇꯥꯅ ꯀꯇꯥꯔꯤ ꯕꯦꯡꯛꯇꯒꯤꯁꯨ ꯕꯤꯌꯥꯔ ꯂꯧꯗꯨꯅ ꯁꯤꯖꯤꯟꯅꯔꯝꯃꯤ꯫ ꯃꯁꯤ ꯈꯪꯂꯛꯄꯗ ꯚꯥꯁꯀꯔꯅ ꯌꯥꯝꯅ ꯉꯛꯂꯝꯃꯤ꯫ ꯍꯔꯁꯠ ꯃꯦꯍꯇꯥꯅ ꯕꯦꯡꯛꯀꯤ ꯄꯩꯁꯥꯁꯤꯡ ꯑꯗꯨꯁꯨ ꯃꯇꯝ ꯈꯔ ꯂꯩꯔꯒ ꯁꯤꯡꯗꯣꯛꯂꯝꯃꯤ꯫ ꯑꯉꯛꯄ ꯊꯧꯗꯣꯛ ꯑꯁꯤꯗꯒꯤ ꯚꯥꯁꯀꯔꯅ ꯍꯔꯁꯠ ꯃꯦꯍꯇꯥꯒꯤ ꯃꯔꯝꯗ ꯑꯦꯟꯀ꯭ꯋꯥꯏꯔꯤ ꯇꯧꯕ ꯍꯧꯔꯝꯃꯤ꯫ ꯚꯥꯁꯀꯔꯅ ꯏꯟꯚꯦꯁꯇꯤꯒꯦꯁꯟ ꯀꯌꯥ ꯇꯧꯔꯕ ꯃꯇꯨꯡꯗ ꯈꯪꯂꯛꯏ ꯃꯗꯨꯗꯤ ꯍꯔꯁꯠ ꯃꯦꯍꯇꯥꯅ ꯕꯦꯡꯛ ꯑꯅꯤꯃꯛꯇꯒꯤ ꯕꯤꯌꯥꯔ ꯂꯧꯗꯨꯅ ꯁꯤꯌꯥꯔ ꯃꯥꯔꯀꯦꯠꯇ ꯏꯟꯚꯦꯁ ꯇꯧꯗꯨꯅ ꯁꯤꯌꯥꯔ ꯑꯃ ꯍꯦꯛꯇ ꯃꯃꯜ ꯄꯤꯛꯅ ꯄꯤꯗꯨꯅ ꯂꯩꯔꯒ ꯃꯌꯥꯝꯗ ꯁꯤꯌꯥꯔ ꯑꯁꯤ ꯇꯨꯡꯗ ꯃꯃꯜ ꯌꯥꯝꯅ ꯋꯥꯡꯂꯛꯀꯅꯤ ꯍꯥꯏꯗꯨꯅ ꯂꯩꯍꯜꯂꯝꯃꯤ꯫ ꯃꯤꯌꯥꯝ ꯑꯗꯨꯅ ꯁꯤꯌꯥꯔ ꯑꯗꯨꯗ ꯏꯟꯚꯦꯁ ꯃꯌꯥꯝ ꯑꯃ ꯇꯧꯕꯗꯒꯤ ꯃꯗꯨꯒꯤ ꯃꯃꯜ ꯌꯥꯝꯅ ꯋꯥꯡꯈꯠꯂꯝꯃꯤ꯫ ꯃꯃꯜ ꯌꯥꯝꯂꯕ ꯁ꯭ꯇꯣꯛ ꯑꯗꯨ ꯍꯔꯁꯠ ꯃꯦꯍꯇꯥꯅ ꯌꯣꯟꯊꯣꯛꯂꯝꯃꯤ꯫ ꯁ꯭ꯇꯣꯛ ꯑꯗꯨ ꯍꯔꯁꯠꯅ ꯌꯣꯟꯊꯣꯛꯈꯤꯕꯒ ꯃꯃꯜꯁꯨ ꯌꯥꯝꯅ ꯍꯟꯊꯈꯤ꯫ ꯑꯁꯨꯝꯅ ꯇꯧꯗꯨꯅ ꯍꯔꯁꯠ ꯃꯦꯍꯇꯥꯅ ꯑꯇꯣꯡꯕ ꯁꯦꯟꯐꯝꯁꯤꯡ ꯑꯗꯨꯅ ꯊꯝꯍꯧꯔꯒ ꯕꯦꯡꯛꯀꯤ ꯄꯩꯁꯥꯁꯤꯡ ꯑꯗꯨꯁꯨ ꯁꯤꯡꯗꯣꯛꯂꯝꯃꯤ꯫ ꯚꯥꯁꯀꯔꯅ ꯋꯥꯔꯤ ꯄꯨꯝꯅꯃꯛ ꯑꯁꯤ ꯈꯪꯂꯛꯄꯗ ꯆꯤꯌꯔꯃꯦꯟꯗ ꯍꯥꯏꯗꯣꯛꯀꯦ ꯍꯥꯏꯅ ꯈꯜꯂꯝꯃꯤ꯫ ꯑꯗꯨꯕꯨ ꯃꯗꯨꯗ ꯀꯔꯤꯁꯨ ꯀꯥꯟꯅꯔꯣꯏ ꯈꯜꯂꯛꯇꯨꯅ ꯍꯥꯏꯗꯣꯛꯂꯝꯗꯦ꯫ ꯑꯗꯨꯒ ꯁꯨꯔꯖꯀ ꯎꯅꯗꯨꯅ ꯗꯤꯜ ꯑꯃ ꯇꯧꯔꯝꯃꯤ꯫ ꯗꯤꯜ ꯑꯗꯨꯗꯤ ꯍꯔꯁꯠ ꯃꯦꯍꯇꯥꯅ ꯑꯦꯅꯤ ꯕꯦꯡꯛ ꯑꯃꯗꯒꯤ ꯕꯤꯌꯥꯔ ꯂꯧꯕꯒ ꯃꯗꯨꯒꯤ ꯄ꯭ꯔꯣꯐꯤꯠꯇꯒꯤ 1% ꯃꯉꯣꯟꯗ ꯄꯤꯌꯨ ꯍꯥꯏꯅ ꯍꯥꯏꯔꯝꯃꯤ꯫ ꯑꯗꯨꯒ ꯁꯤꯌꯥꯔ ꯃꯥꯔꯀꯦꯠ ꯂꯩꯕ ꯌꯣꯟꯕꯒꯤ ꯄꯥꯎꯁꯨ ꯃꯉꯣꯟꯗ ꯄꯤꯔꯛꯅꯕ ꯍꯥꯏꯔꯝꯃꯤ꯫ ꯃꯔꯝꯗꯤ ꯍꯔꯁꯠꯅ ꯁ꯭ꯇꯣꯛ ꯑꯗꯨ ꯌꯣꯟꯊꯣꯛꯇꯨꯅ ꯃꯃꯜ ꯅꯦꯝꯊꯍꯟꯗ꯭ꯔꯤꯉꯩꯗ ꯃꯥꯁꯨ ꯁꯤꯌꯥꯔ ꯃꯥꯔꯀꯦꯠꯇ ꯏꯟꯚꯦꯁ ꯇꯧꯗꯨꯅ ꯀꯥꯟꯅꯕ ꯐꯪꯍꯧꯅꯕ ꯍꯥꯏꯗꯨꯅ꯫ ꯚꯥꯁꯀꯔꯒꯤ ꯗꯤꯜ ꯑꯗꯨ ꯁꯨꯔꯖꯅ ꯎꯄꯥꯏ ꯑꯃꯠꯇ ꯂꯩꯇ꯭ꯔꯗꯨꯅ ꯌꯥꯔꯝꯃꯤ꯫ ꯗꯤꯜꯒꯤ ꯃꯇꯨꯡ ꯏꯟꯅ ꯍꯔꯁꯠꯅ ꯕꯦꯡꯛꯇꯒꯤ ꯕꯤꯌꯥꯔ ꯂꯧꯕꯗ 1% ꯄ꯭ꯔꯣꯐꯤꯠ ꯑꯗꯨ ꯚꯥꯁꯀꯔꯗ ꯄꯤꯔꯛꯂꯝꯃꯤ꯫ ꯚꯥꯁꯀꯔꯅ ꯕ꯭ꯂꯦꯛ ꯃꯅꯤꯁꯤꯡ ꯑꯁꯤ ꯋꯥꯏꯠ ꯑꯣꯟꯊꯣꯛꯅꯅꯕ ꯋꯥꯈꯜ ꯈꯟꯕꯗ ꯑꯦꯟꯊꯣꯅꯤꯒꯤ ꯃꯃꯥꯟꯅꯕ ꯑꯟꯋꯥꯔ ꯀꯧꯕ ꯑꯃꯒ ꯊꯦꯡꯅꯔꯝꯃꯤ꯫ ꯚꯥꯁꯀꯔꯅ ꯋꯥꯔꯤ ꯄꯨꯝꯅꯃꯛ ꯑꯟꯋꯥꯔꯗ ꯂꯤꯕꯗ ꯑꯟꯋꯥꯔꯅ ꯍꯥꯏꯔꯛꯏ, "ꯄꯩꯁꯥꯁꯤꯡ ꯑꯁꯤ ꯑꯩꯈꯣꯏꯅ ꯂꯣꯇ꯭ꯔꯤ ꯇꯧꯕ ꯃꯤꯁꯤꯡꯗ ꯄꯤꯔꯕꯗꯤ ꯂꯣꯇ꯭ꯔꯤ ꯐꯥꯎꯕꯒꯤ ꯄꯩꯁꯥ ꯑꯗꯨ ꯇꯦꯛꯁ ꯈꯔ ꯀꯛꯍꯧꯔꯒ ꯑꯔꯦꯝꯕ ꯄꯩꯁꯥꯁꯤꯡ ꯑꯗꯨ ꯅꯪꯒꯤ ꯕꯦꯡꯛ ꯑꯦꯀꯥꯎꯟꯗ ꯗꯥꯏꯔꯦꯛ ꯆꯪꯂꯛꯂꯒꯅꯤ꯫" ꯑꯁꯨꯝ ꯇꯧꯗꯨꯅ ꯚꯥꯁꯀꯔꯅ ꯑꯍꯥꯟꯕꯗ 25,000 ꯂꯣꯇꯔꯤꯗꯒꯤ ꯐꯪꯂꯝꯃꯤ꯫ ꯇꯦꯛꯁ ꯀꯛꯈ꯭ꯔꯕ ꯃꯇꯨꯡꯗ ꯚꯥꯁꯀꯔꯅ ꯂꯨꯄꯥ 17,000 ꯐꯪꯂꯝꯃꯤ꯫ 17,000 ꯑꯗꯨ ꯚꯥꯁꯀꯔꯅ ꯑꯃꯨꯛ ꯁꯤꯌꯥꯔ ꯃꯥꯔꯀꯦꯠꯇ ꯏꯟꯚꯦꯁ ꯇꯧꯔꯝꯃꯤ꯫ ꯑꯁꯨꯝꯅ 17,000ꯇꯒꯤ ꯂꯥꯈ 70 ꯌꯧꯔꯛꯈꯤ꯫ ꯍꯔꯁꯠ ꯃꯦꯍꯇꯥꯅ ꯁꯤꯌꯥꯔ ꯃꯥꯔꯀꯦꯠꯀꯤ ꯑꯔꯣꯟꯕ ꯄꯨꯝꯅꯃꯛ ꯍꯥꯏꯔꯛꯄꯅ ꯚꯥꯁꯀꯔꯅ ꯌꯥꯝꯂꯕ ꯁꯦꯟꯐꯝ ꯑꯗꯨ ꯑꯃꯨꯛꯇꯗ ꯐꯪꯕ ꯉꯝꯂꯝꯕꯅꯤ꯫ ꯁꯤꯟ ꯑꯁꯤꯗꯒꯤ ꯑꯃꯨꯛ ꯂꯛꯁꯃꯟꯅ ꯋꯥꯍꯪ ꯍꯪꯕ ꯑꯗꯨ ꯎꯠꯂꯛꯇꯨꯅ ꯚꯥꯁꯀꯔꯅ ꯈꯨꯝꯂꯛꯏ, "ꯁꯥꯔ, ꯅꯣꯡꯃ ꯑꯩꯉꯣꯟꯗ ꯂꯣꯇ꯭ꯔꯤ ꯐꯥꯎꯔꯛꯈꯤ꯫ ꯃꯗꯨꯒꯤ ꯄꯩꯁꯥ ꯑꯗꯨꯅ ꯁꯤꯌꯥꯔ ꯃꯥꯔꯀꯦꯠꯇ ꯑꯃꯨꯛ ꯏꯟꯚꯦꯁ ꯇꯧꯗꯨꯅ ꯇꯞꯅ ꯇꯞꯅ ꯀꯥꯟꯅꯔꯛꯈꯤꯕꯅꯤ꯫" ꯂꯛꯁꯃꯟꯅ ꯑꯃꯨꯛ ꯍꯪꯂꯛꯏ, "ꯅꯪꯅ ꯅꯣꯡꯃꯗ ꯂꯨꯄꯥ ꯂꯥꯈ 70 ꯀꯔꯝꯅ ꯈꯔꯁꯥ ꯇꯧꯈ꯭ꯔꯤꯕꯅꯣ?" ꯚꯥꯁꯀꯔꯅ ꯈꯨꯝꯂꯛꯏ, "ꯁꯥꯔ, ꯅꯣꯡꯃ ꯑꯩꯒꯤ ꯏꯆꯟꯅꯨꯄꯤ ꯂꯨꯍꯣꯡꯅꯕ ꯍꯥꯏꯗꯨꯅ ꯑꯩꯒꯤ ꯅꯨꯄꯤꯒ ꯏꯆꯟꯅꯨꯄꯤ ꯑꯗꯨꯒ ꯄꯨꯗꯨꯅ ꯁꯣꯄꯤꯡ ꯃꯣꯜ ꯑꯃꯗ ꯆꯠꯈꯤ꯫ ꯃꯇꯝ ꯑꯗꯨꯗ ꯑꯩꯒꯤ ꯁꯛꯐꯝ ꯌꯦꯡꯂꯒ ꯃꯈꯣꯏꯅ ꯀꯔꯤꯁꯨ ꯈꯟꯗꯅ ꯀꯔꯦꯝꯅꯔꯛꯈꯤ꯫ ꯃꯗꯨꯗ ꯑꯩꯅ ꯁꯥꯎꯅꯤꯡꯗꯨꯅ ꯍꯜꯂꯛꯂꯒ ꯒꯥꯔꯤ ꯑꯍꯟꯕ ꯑꯃ ꯂꯩꯈꯤ꯫ ꯑꯗꯨꯒ ꯑꯃꯨꯛ ꯁꯣꯄꯤꯡ ꯃꯣꯜ ꯑꯗꯨꯗ ꯆꯠꯇꯨꯅ ꯃꯈꯣꯏꯒꯤ ꯐꯤꯔꯣꯜꯁꯤꯡ ꯑꯗꯨ ꯑꯩꯅ ꯂꯣꯏꯅ ꯂꯩꯔꯛꯈꯤ꯫ ꯃꯔꯝ ꯑꯗꯨꯅ ꯅꯣꯡꯃ ꯑꯗꯨꯗ ꯂꯨꯄꯥ ꯂꯥꯈ 70 ꯑꯗꯨ ꯈꯔꯁꯥ ꯇꯧꯈꯤꯕꯅꯤ꯫" ꯃꯇꯥꯡ ꯑꯁꯤꯗꯒꯤ ꯑꯃꯨꯛ ꯋꯥꯔꯤꯒꯤ ꯁꯤꯟ ꯑꯗꯨ ꯎꯠꯂꯛꯏ꯫ ꯃꯦꯍꯇꯥꯅ ꯕꯤꯌꯥꯔ ꯂꯧꯕꯒꯤ ꯄ꯭ꯔꯣꯐꯤꯠ 1% ꯑꯗꯨ ꯄꯤꯔꯛꯇꯨꯅ ꯚꯥꯁꯀꯔꯅ ꯁꯦꯟꯐꯝ ꯑꯗꯨ ꯄꯨꯗꯨꯅ ꯑꯟꯋꯥꯔꯒꯤ ꯃꯅꯥꯛꯇ ꯂꯥꯛꯂꯝꯃꯤ꯫ ꯃꯇꯥꯡ ꯑꯁꯤꯗ ꯑꯟꯋꯥꯔꯅ ꯚꯥꯁꯀꯔꯗ ꯐꯦꯛ ꯀꯝꯄꯦꯅꯤ ꯑꯃ ꯍꯥꯡꯗꯣꯛꯅꯅꯕ ꯑꯥꯏꯗꯤꯌꯥ ꯄꯤꯔꯛꯂꯝꯃꯤ꯫ ꯃꯔꯝ ꯑꯁꯤꯗꯒꯤ ꯚꯥꯁꯀꯔꯅ ꯁꯨꯃꯇꯤꯒꯤ ꯃꯃꯤꯡꯗ ꯐꯨꯗ ꯕꯤꯖꯤꯅꯦꯁꯀꯤ ꯀꯝꯄꯅꯤ ꯑꯃ ꯍꯥꯡꯂꯝꯃꯤ꯫ ꯃꯁꯤꯒ ꯃꯔꯤ ꯂꯩꯅꯅ ꯁꯦꯝꯖꯤꯟꯕ ꯑꯦꯀꯥꯎꯟ ꯀꯌꯥꯁꯨ ꯍꯥꯡꯗꯣꯛꯂꯝꯃꯤ, ꯃꯔꯝꯗꯤ ꯑꯇꯣꯞꯄ ꯂꯝꯗꯒꯤ ꯄꯣꯠ ꯆꯩ ꯊꯥꯗꯣꯛ ꯊꯥꯖꯤꯟ ꯇꯧꯅꯅꯕ ꯑꯦꯀꯥꯎꯟꯅꯤ ꯍꯥꯏꯕ ꯌꯥꯅꯅꯕꯒꯤꯗꯃꯛꯇ꯫ ꯃꯇꯝ ꯑꯁꯤꯗ ꯚꯥꯁꯀꯔ ꯌꯨ ꯊꯛꯄꯒꯤ ꯍꯩꯅꯕꯤꯁꯨ ꯍꯧꯔꯛꯂꯝꯃꯤ꯫ ꯑꯁꯨꯝꯅ ꯅꯣꯡꯃ ꯅꯣꯡꯃꯒꯤ ꯚꯥꯁꯀꯔꯗ ꯑꯍꯣꯡꯕ ꯂꯥꯛꯈꯤ꯫ ꯄꯩꯁꯥ ꯄꯥꯏꯕꯒꯤ ꯃꯨꯛꯄ ꯑꯗꯨ ꯍꯧꯔꯛꯈꯤ꯫ ꯚꯥꯁꯀꯔꯒꯤ ꯑꯑꯣꯟꯕ ꯃꯇꯧ ꯑꯁꯤꯗ ꯁꯨꯃꯇꯤꯅ ꯌꯥꯅꯤꯡꯂꯝꯗꯦ꯫ ꯅꯣꯡꯃ ꯀꯇꯥꯔꯤ ꯕꯦꯡꯛꯀꯤ ꯃꯦꯅꯦꯖꯔ ꯑꯗꯨ ꯊꯕꯛ ꯑꯃꯒꯤ ꯚꯥꯁꯀꯔꯒꯤ ꯃꯅꯥꯛꯇ ꯂꯥꯛꯂꯝꯃꯤ꯫ ꯃꯈꯣꯏ ꯑꯅꯤꯅ ꯋꯥꯔꯤ ꯁꯥꯟꯅꯕꯗ ꯕꯤꯌꯥꯔꯒꯤ ꯃꯔꯝꯗꯁꯨ ꯋꯥꯔꯤ ꯁꯥꯔꯛꯈꯤ꯫ ꯃꯇꯥꯡ ꯑꯁꯤꯗ ꯚꯥꯁꯀꯔꯅ ꯍꯥꯏꯔꯛꯏ, "ꯍꯔꯁꯠ ꯃꯦꯍꯇꯥꯗꯒꯤ ꯕꯤꯌꯥꯔꯒꯤ ꯁꯦꯟꯐꯝ ꯀ꯭ꯔꯣꯔ 90 ꯄꯤꯔꯛꯀꯗꯕ ꯋꯥꯠꯂꯤ꯫ ꯃꯁꯤꯒꯤ ꯑꯇꯣꯞꯄꯗ ꯃꯈꯥ ꯇꯥꯕ ꯕꯤꯌꯥꯔ ꯂꯧꯅꯕꯁꯨ ꯍꯥꯏꯔꯛꯂꯤ, ꯁꯥꯔ꯫" ꯋꯥꯍꯩ ꯑꯁꯤ ꯇꯥꯕꯗ ꯀꯇꯥꯔꯤ ꯕꯦꯡꯛꯀꯤ ꯃꯦꯅꯦꯖꯔ ꯑꯗꯨ ꯌꯥꯝꯅ ꯉꯛꯂꯝꯃꯤ꯫ ꯑꯗꯨꯒ ꯍꯥꯏꯔꯛꯏ, "ꯀꯔꯤ ꯍꯥꯏꯕ? 90 ꯀ꯭ꯔꯣꯔꯒꯤ ꯕꯤꯌꯥꯔ ꯍꯥꯏꯕ? ꯑꯗꯨꯛ ꯌꯥꯝꯕ ꯁꯦꯟꯐꯝ ꯑꯗꯨꯒꯤ ꯕꯤꯌꯥꯔꯗꯤ ꯑꯩꯅ ꯄꯥꯁ ꯇꯧꯈꯤꯗ꯭ꯔꯤ꯫ ꯌꯥꯝꯂꯕꯗ ꯀ꯭ꯔꯣꯔ 1 ꯅꯠꯇ꯭ꯔꯒ 2ꯒꯤ ꯕꯤꯌꯥꯔ ꯉꯥꯛꯇꯅꯤ ꯑꯩꯅ ꯄꯥꯁ ꯇꯧꯈꯤꯕ꯫ ꯑꯗꯨꯒ ꯃꯁꯤꯗ ꯇꯧꯔꯤꯕ ꯁꯤꯒꯅꯦꯆꯔ ꯑꯁꯤꯁꯨ ꯑꯩꯒꯤ ꯅꯠꯇꯦ꯫ ꯍꯔꯁꯠ ꯃꯦꯍꯇꯥꯅ ꯑꯩꯒꯤ ꯁꯥꯁꯤꯟꯅꯕ ꯁꯤꯒꯅꯦꯆꯔ ꯇꯧꯔꯤꯕꯅꯤ꯫ ꯀꯔꯤꯒꯨꯝꯕ RBIꯅ ꯏꯟꯀ꯭ꯋꯥꯔꯤ ꯇꯧꯔꯛꯂꯕꯗꯤ ꯑꯩꯍꯥꯛꯇꯤ ꯁꯣꯏꯗꯅ ꯖꯦꯜꯗ ꯂꯩꯔꯒꯅꯤ꯫" ꯑꯁꯨꯝꯅ ꯍꯥꯏꯔꯝꯂꯒ ꯃꯦꯅꯦꯖꯔ ꯑꯗꯨ ꯋꯥꯈꯜ ꯈꯟꯕ ꯍꯦꯟꯖꯤꯟꯗꯨꯅ ꯃꯐꯝ ꯑꯁꯤꯃꯛꯇꯗ ꯍꯥꯔꯠ ꯑꯦꯇꯦꯛ ꯇꯧꯔꯛꯂꯝꯃꯤ ꯑꯃꯁꯨꯡ ꯃꯐꯝ ꯑꯗꯨꯗ ꯑꯗꯨꯃꯛ ꯁꯤꯈꯤ꯫ ꯃꯊꯪꯒꯤ ꯁꯤꯟꯗ ꯁꯨꯔꯖꯅ ꯚꯥꯁꯀꯔꯒꯤ ꯃꯅꯥꯛꯇ ꯂꯥꯛꯇꯨꯅ ꯑꯅꯧꯕ ꯕꯤꯌꯥꯔꯒꯤ ꯃꯔꯝꯗ ꯍꯥꯏꯔꯝꯃꯤ꯫ ꯚꯥꯁꯀꯔ ꯌꯥꯝꯅ ꯁꯥꯎꯗꯨꯅ ꯍꯥꯟꯅꯒꯤ ꯕꯤꯌꯥꯔꯒꯤ ꯀ꯭ꯔꯣꯔ 90 ꯑꯗꯨ ꯁꯤꯡꯗꯣꯔꯛꯈꯣ, ꯑꯗꯨꯒ ꯑꯅꯧꯕ ꯕꯤꯌꯥꯔ ꯐꯪꯒꯅꯤ ꯍꯥꯏꯅ ꯍꯥꯏꯔꯝꯃꯤ꯫ ꯃꯊꯪꯒꯤ ꯁꯤꯟꯗ ꯑꯃꯨꯛ ꯁꯝꯕꯥ ꯑꯗꯨ ꯁ꯭ꯃꯒꯂꯤꯡꯒꯤ ꯀꯦꯁꯇ ꯄꯨꯂꯤꯁꯅ ꯐꯥꯗꯨꯅ ꯖꯦꯜꯗ ꯊꯝꯂꯝꯃꯤ꯫ ꯚꯥꯁꯀꯔꯅ ꯄꯨꯂꯤꯁꯇ ꯄꯩꯁꯥ ꯄꯤꯖꯗꯨꯅ ꯁꯝꯕꯥꯕꯨ ꯊꯥꯗꯣꯛꯍꯜꯂꯝꯃꯤ꯫ ꯚꯥꯁꯀꯔꯒꯤ ꯃꯁꯦꯟ ꯅꯨꯄꯥꯅ ꯚꯥꯁꯀꯔꯒꯤ ꯃꯅꯥꯛꯇ ꯂꯥꯛꯇꯨꯅ ꯏꯃꯥꯔꯖꯦꯟꯁꯤꯒꯤꯅꯤ ꯍꯥꯏꯗꯨꯅ ꯄꯩꯁꯥ ꯈꯔ ꯄꯤꯕꯤꯅꯕ ꯍꯥꯏꯔꯝꯃꯤ꯫ ꯇꯥꯟꯖꯥ ꯑꯁꯤꯗ ꯁꯨꯃꯇꯤꯒ ꯃꯃꯥꯒ ꯌꯥꯝꯅ ꯁꯥꯊꯤꯅ ꯈꯠꯅꯔꯛꯈꯤ, ꯃꯔꯝꯗꯤ ꯐꯨꯗ ꯕꯤꯖꯤꯅꯦꯁꯀꯤ ꯑꯥꯏꯗꯤꯌꯥꯁꯤ ꯃꯃꯥꯒꯤꯅꯤ, ꯑꯗꯨꯒ ꯁꯨꯃꯇꯤꯅ ꯃꯁꯤꯗ ꯃꯥꯏ ꯄꯥꯛꯇꯨꯅ ꯄꯩꯁꯥ ꯄꯥꯏꯈ꯭ꯔꯤꯕ ꯑꯁꯤꯁꯨ ꯃꯃꯥꯒꯤ ꯃꯔꯝꯗꯒꯤꯅꯤ ꯍꯥꯏꯅ ꯍꯥꯏꯔꯛꯄ ꯑꯗꯨꯗ ꯁꯨꯃꯇꯤꯗꯤ ꯃꯩ ꯍꯧꯅ ꯁꯥꯎꯅꯤꯡꯂꯝꯃꯤ, ꯑꯗꯨꯒ ꯃꯥꯒꯤ ꯗꯨꯀꯥꯟ ꯑꯗꯨ ꯊꯨꯒꯥꯏꯔꯛꯈꯤ꯫ ꯊꯧꯗꯣꯛ ꯑꯁꯤꯗ ꯆꯍꯤ ꯀꯌꯥꯗꯒꯤ ꯋꯥ ꯑꯃꯠꯇ ꯉꯥꯡꯂꯛꯇ꯭ꯔꯕ ꯚꯥꯁꯀꯔꯒꯤ ꯃꯄꯥꯅ ꯊꯣꯛꯂꯛꯇꯨꯅ ꯚꯥꯁꯀꯔꯒꯤ ꯈꯨꯗꯥꯡ ꯄꯥꯏꯗꯨꯅ ꯄꯨꯁꯤꯟꯈ꯭ꯔꯒ ꯍꯪꯂꯛꯏ, ꯅꯪ ꯁꯦꯡꯅ ꯈꯨꯝꯃꯨ꯫ ꯅꯪꯅ ꯇꯧꯔꯤꯕ ꯊꯕꯛ ꯑꯁꯤ ꯀꯔꯤꯅꯣ? ꯐꯨꯗ ꯕꯤꯖꯤꯅꯦꯁ ꯑꯁꯤꯒꯤ ꯕꯤꯜ ꯑꯁꯤ ꯌꯦꯡꯕꯗ ꯑꯁꯦꯡꯕ ꯅꯠꯇꯦ ꯍꯥꯏꯕ ꯈꯪꯏ꯫ ꯃꯁꯤꯃꯁꯨ ꯀꯥꯎꯒꯅꯨ, ꯑꯩꯁꯦ ꯅꯪꯒꯤ ꯅꯄꯥꯅꯤ, ꯑꯗꯨꯒ ꯆꯥꯔꯇꯔ ꯑꯦꯀꯥꯎꯟꯇꯦꯟꯠꯁꯨ ꯑꯣꯏꯔꯝꯂꯤꯕꯅꯤ꯫" ꯋꯥꯍꯩ ꯑꯁꯤ ꯇꯥꯔꯒ ꯚꯥꯁꯀꯔꯅ ꯋꯥꯔꯤꯁꯤꯡ ꯑꯗꯨ ꯄꯨꯝꯅꯃꯛ ꯃꯄꯥꯗ ꯇꯝꯂꯝꯃꯤ꯫ ꯋꯥꯔꯤ ꯄꯨꯝꯅꯃꯛ ꯈꯪꯂꯕ ꯃꯇꯨꯡꯗ ꯃꯄꯥꯅ ꯚꯥꯁꯀꯔꯕꯨ ꯑꯆꯨꯝꯕ ꯂꯝꯕꯤ ꯇꯥꯛꯄꯤꯔꯝꯃꯤ꯫ ꯚꯥꯁꯀꯔꯁꯨ ꯃꯄꯥꯒꯤ ꯋꯥ ꯇꯥꯕꯗꯒꯤ ꯄꯩꯁꯥꯒꯤ ꯇꯨꯡꯗ ꯉꯥꯎꯔꯝꯕ ꯑꯗꯨ ꯒ꯭ꯌꯥꯟ ꯇꯥꯔꯛꯇꯨꯅ ꯃꯁꯦꯟ ꯅꯨꯄꯥꯒꯤ ꯑꯃꯗꯤ ꯁꯝꯕꯥꯒꯤ ꯃꯇꯦꯡ ꯄꯥꯡꯕꯤꯔꯝꯃꯤ꯫ ꯑꯗꯨꯒ ꯃꯥꯅ ꯍꯥꯟꯅ ꯃꯤꯉꯣꯟꯗ ꯊꯃꯣꯏ ꯁꯣꯛꯍꯟꯈꯤꯕꯁꯤꯡ ꯑꯗꯨꯁꯨ ꯂꯥꯜꯂꯦ ꯍꯥꯏꯅ ꯍꯥꯏꯖꯔꯝꯃꯤ꯫ ꯃꯁꯤꯒꯤ ꯃꯇꯨꯡꯗ ꯅꯣꯡꯃ ꯖꯦꯅꯦꯔꯦꯜ ꯃꯦꯅꯦꯖꯔꯅ ꯚꯥꯁꯀꯔꯕꯨ ꯀꯧꯗꯨꯅ ꯍꯪꯂꯛꯏ, "ꯅꯍꯥꯛꯅ ꯀꯔꯤ ꯃꯔꯝꯒꯤꯅꯣ ꯍꯔꯁꯠ ꯃꯦꯍꯇꯥꯒꯤ ꯕꯤꯌꯥꯔ ꯑꯦꯄ꯭ꯔꯨꯞ ꯇꯧꯗ꯭ꯔꯤꯕꯗꯣ?" ꯚꯥꯁꯀꯔꯅ ꯈꯨꯝꯂꯛꯏ, "ꯁꯥꯔ, ꯃꯈꯣꯏꯗꯒꯤ 90 ꯀ꯭ꯔꯣꯔ ꯁꯤꯡꯗꯣꯔꯛꯀꯗꯕ ꯗ꯭ꯌꯨ ꯂꯩꯔꯤ꯫ ꯑꯗꯨꯅ ꯑꯩꯅ ꯀꯔꯝꯅ ꯃꯈꯥ ꯇꯥꯕ ꯕꯤꯌꯥꯔ ꯑꯦꯄ꯭ꯔꯨꯞ ꯇꯧꯒꯗꯧꯔꯤꯕꯅꯣ, ꯁꯥꯔ?" ꯖꯦꯅꯦꯔꯦꯜ ꯃꯦꯅꯦꯖꯔ ꯑꯗꯨꯅ ꯄꯨꯝꯅꯃꯛ ꯑꯣꯏꯗꯨꯅꯁꯨ ꯕꯤꯌꯥꯔ ꯑꯗꯨ ꯑꯦꯄ꯭ꯔꯨꯞ ꯇꯧꯈꯤꯅꯕ ꯍꯥꯏꯕꯗ ꯚꯥꯁꯀꯔꯅ ꯀꯣꯟꯅ ꯃꯉꯣꯟꯗ ꯑꯋꯥꯕ ꯇꯥꯒꯅꯤ ꯈꯟꯗꯨꯅ ꯕꯦꯡꯛ ꯑꯗꯨꯗꯒꯤ ꯔꯤꯖꯥꯏꯟ ꯇꯧꯔꯛꯈꯤ꯫ ꯑꯁꯨꯝꯅ ꯚꯥꯁꯀꯔꯅ ꯔꯤꯖꯥꯏꯟ ꯇꯧꯈꯤꯕ ꯍꯦꯛ ꯅꯣꯡꯉꯥꯟꯕꯒ CBI officer ꯂꯛꯁꯃꯟꯅ ꯃꯥꯒꯤ ꯇꯤꯝ ꯑꯗꯨꯒ ꯂꯣꯏꯅꯗꯨꯅ ꯂꯥꯛꯂꯒ ꯚꯥꯁꯀꯔꯕꯨ ꯏꯟꯚꯦꯁꯇꯤꯒꯦꯁꯟ ꯇꯧꯗꯨꯅ ꯄꯨꯔꯛꯈꯤꯕꯅꯤ꯫ ꯋꯥꯔꯤꯒꯤ ꯁꯤꯟ ꯂꯣꯏꯗꯨꯅ ꯂꯛꯁꯃꯟꯅ ꯚꯥꯁꯀꯔꯗ ꯍꯥꯏꯔꯛꯏ, "ꯅꯪꯅ ꯕ꯭ꯂꯦꯛ ꯃꯅꯤꯁꯤꯡ ꯑꯁꯤ ꯋꯥꯏꯠ ꯑꯣꯟꯊꯣꯛꯇꯨꯅ ꯅꯪꯒꯤ ꯑꯦꯀꯥꯎꯟꯠꯇ ꯌꯥꯎꯔꯤꯕ ꯑꯁꯤ ꯃꯤꯀꯨꯞ ꯑꯃꯗ ꯑꯩꯅ ꯃꯥꯡꯍꯟꯈꯤꯕ ꯉꯝꯃꯤ꯫ ꯑꯩꯅ ꯏꯟꯀꯝ ꯇꯦꯛꯁ ꯑꯣꯐꯤꯁꯔꯗ ꯍꯥꯏꯗꯣꯛꯂꯕꯗꯤ ꯅꯪ ꯁꯣꯏꯗꯅ ꯖꯦꯜꯗꯁꯨ ꯂꯩꯒꯅꯤ꯫ ꯑꯗꯨꯅ ꯀ꯭ꯔꯣꯔ 100 ꯑꯗꯨ ꯍꯔꯁꯠ ꯃꯦꯍꯇꯥꯗ ꯌꯥꯝꯅ ꯐꯖꯅ ꯄꯤꯊꯣꯛꯈꯣ꯫" ꯋꯥꯍꯩ ꯑꯁꯤꯗꯒꯤ ꯑꯩꯈꯣꯏꯅ ꯈꯪꯏ ꯃꯗꯨꯗꯤ ꯂꯛꯁꯃꯟ, ꯖꯦꯅꯦꯔꯦꯜ ꯃꯦꯅꯦꯖꯔ ꯑꯃꯁꯨꯡ ꯍꯔꯁꯠ ꯃꯦꯍꯇꯥ ꯑꯁꯤ ꯑꯔꯣꯟꯕꯗ ꯃꯔꯤ ꯂꯩꯅꯕ ꯑꯣꯏꯔꯝꯃꯤ꯫ ꯑꯁꯨꯝꯅ ꯚꯥꯁꯀꯔꯒꯤ ꯀ꯭ꯔꯣꯔ 100 ꯑꯗꯨ ꯍꯔꯁꯠꯇ ꯄꯤꯈ꯭ꯔꯕꯗꯤ ꯍꯔꯁꯠꯇ ꯇꯣꯜꯂꯤꯕ ꯕꯦꯡꯛꯀꯤ ꯁꯦꯟꯐꯝꯁꯤꯡ ꯑꯗꯨ ꯁꯤꯡꯗꯣꯛꯈ꯭ꯔꯅꯤ, ꯑꯗꯨꯒ ꯚꯥꯁꯀꯔꯁꯨ ꯖꯦꯜꯗ ꯆꯪꯂꯔꯣꯏ ꯍꯥꯏꯅ ꯚꯥꯁꯀꯔꯗ ꯍꯥꯏꯔꯝꯃꯤ꯫ ꯄꯨꯝꯅꯃꯛ ꯑꯁꯤꯗ ꯖꯦꯅꯦꯔꯦꯜ ꯃꯦꯅꯦꯖꯔꯁꯨ ꯌꯥꯎꯔꯝꯕꯅ ꯚꯥꯁꯀꯔꯅ ꯎꯄꯥꯏ ꯂꯩꯇꯅ ꯃꯥꯒꯤ ꯑꯦꯀꯥꯎꯟꯠꯇꯒꯤ ꯀ꯭ꯔꯣꯔ 100 ꯑꯗꯨ ꯇ꯭ꯔꯥꯟꯁꯐꯔ ꯇꯧꯊꯣꯛꯂꯝꯃꯤ, ꯑꯗꯨꯒ ꯍꯜꯂꯛꯈꯤ꯫ ꯃꯊꯪꯒꯤ ꯅꯨꯃꯤꯠꯇ ꯃꯌꯥꯝ ꯑꯗꯨ ꯑꯉꯛꯄ ꯊꯧꯗꯣꯛ ꯑꯃ ꯈꯪꯂꯛꯈꯤ, ꯃꯗꯨꯗꯤ ꯚꯥꯁꯀꯔꯅ ꯅꯨꯃꯤꯠ 10ꯅꯤꯒꯤ ꯃꯃꯥꯡꯗ ꯕꯦꯡꯛꯇ ꯊꯝꯕ ꯄꯩꯁꯥꯁꯤꯡ ꯄꯨꯝꯅꯃꯛ ꯂꯧꯊꯣꯛꯇꯨꯅ ꯄꯨꯈꯤꯔꯝꯃꯤ ꯍꯥꯏꯕ꯫ ꯚꯥꯁꯀꯔꯅ ꯇ꯭ꯔꯥꯟꯁꯐꯔ ꯇꯧꯕ ꯑꯗꯨ ꯖꯦꯅꯦꯔꯦꯜ ꯃꯦꯅꯦꯖꯔꯁꯨ ꯄꯥꯈꯠꯄ ꯑꯃꯒ ꯂꯣꯏꯅꯅ ꯀꯨꯞꯅ ꯌꯦꯡꯍꯧꯈꯤꯗꯦ꯫ ꯃꯔꯝ ꯑꯁꯤꯅ ꯚꯥꯁꯀꯔꯅ ꯆꯂꯥꯛ ꯁꯥꯟꯅꯈꯤꯕꯅꯤ꯫ ꯃꯊꯪꯒꯤ ꯁꯤꯟꯗ ꯚꯥꯁꯀꯔꯅ ꯃꯥꯒꯤ ꯐꯦꯃꯤꯂꯤꯒ ꯄꯨꯟꯅ ꯐ꯭ꯂꯥꯏꯠ ꯇꯣꯡꯗꯨꯅ ꯑꯃꯦꯔꯤꯀꯥꯗ ꯆꯠꯂꯝꯃꯤ꯫ ꯃꯇꯥꯡ ꯑꯁꯤꯗ ꯚꯥꯁꯀꯔꯅ ꯃꯄꯥꯗ ꯋꯥꯔꯤ ꯄꯨꯝꯅꯃꯛ ꯂꯤꯈꯤꯕ ꯑꯗꯨꯗ ꯃꯄꯥꯅ ꯍꯥꯏꯔꯛꯄ ꯑꯗꯨ ꯎꯠꯂꯛꯏ꯫ ꯃꯄꯥꯅ ꯚꯥꯁꯀꯔꯗ ꯍꯥꯏ, "ꯅꯪꯒꯤ ꯑꯦꯀꯥꯎꯟꯠꯇ ꯌꯥꯎꯔꯤꯕ ꯄꯩꯁꯥꯁꯤꯡ ꯑꯗꯨꯒꯤ ꯃꯔꯝꯗ CBI ꯑꯃꯁꯨꯡ RBIꯒꯤ ꯑꯣꯐꯤꯁꯔꯁꯤꯡ ꯑꯃꯗꯤ ꯏꯟꯀꯝ ꯇꯦꯛꯁꯀꯤ ꯑꯣꯐꯤꯁꯔꯁꯤꯡꯅ ꯁꯣꯏꯗꯅ ꯊꯤꯒꯠꯂꯛꯂꯒꯅꯤ꯫ ꯃꯗꯨꯗ ꯆꯦꯟꯐꯝ ꯑꯃꯠꯇ ꯂꯩꯔꯣꯏ꯫ ꯑꯗꯨꯅ ꯅꯪꯒꯤ ꯄꯩꯁꯥꯁꯤꯡ ꯑꯗꯨ ꯂꯣꯏꯅ ꯂꯧꯊꯣꯛꯂꯣ, ꯑꯗꯨꯒ ꯑꯃꯦꯔꯤꯀꯥꯗ ꯌꯨꯝ ꯑꯃ ꯂꯧꯗꯨꯅ ꯂꯩꯔꯨꯔꯁꯤ꯫" ꯑꯁꯨꯝꯅ ꯍꯥꯟꯅ ꯄ꯭ꯂꯥꯟ ꯇꯧꯗꯨꯅ ꯚꯥꯁꯀꯔꯅ ꯌꯥꯝꯂꯕ ꯁꯦꯟꯐꯝ ꯑꯗꯨ ꯄꯨꯗꯨꯅ ꯑꯃꯦꯔꯤꯀꯥꯗ ꯂꯥꯛꯈꯤ ꯑꯃꯁꯨꯡ ꯖꯦꯅꯔꯦꯜ ꯃꯦꯅꯦꯖꯔ ꯑꯃꯗꯤ ꯍꯔꯁꯠ ꯃꯦꯍꯇꯥ ꯑꯗꯨꯒ ꯂꯛꯁꯃꯟꯒꯤ ꯃꯔꯝꯗ ꯄꯥꯎ ꯄꯨꯝꯅꯃꯛ ꯇꯝꯊꯣꯛꯇꯨꯅ ꯐꯥꯍꯟꯈꯤ꯫ ꯑꯁꯨꯝꯅ ꯃꯈꯣꯏ ꯑꯍꯨꯝꯗ ꯃꯔꯥꯜ ꯄꯨꯝꯅꯃꯛ ꯁꯤꯖꯤꯟꯗꯨꯅ ꯚꯥꯁꯀꯔꯅ ꯑꯃꯦꯔꯤꯀꯥꯗ ꯌꯥꯝꯅ ꯅꯨꯡꯉꯥꯏꯅ ꯂꯩꯈꯤ꯫ ꯑꯗꯨꯒ ꯃꯇꯥꯡ ꯑꯁꯤꯗ ꯐꯤꯂꯝ ꯑꯁꯤꯒꯤ ꯑꯔꯣꯏꯕ ꯁꯔꯨꯛ ꯑꯣꯏꯈꯤ꯫ ꯃꯌꯥꯝꯅ ꯐꯤꯂꯝ ꯑꯁꯤꯕꯨ ꯄꯥꯝꯕꯤꯔꯕꯗꯤ ꯂꯥꯏꯛ ꯇꯧꯕꯤꯔꯝꯃꯨ ꯑꯃꯁꯨꯡ ꯚꯤꯗꯤꯑꯣ ꯑꯁꯤꯕꯨ ꯑꯗꯣꯝ ꯑꯗꯣꯝꯒꯤ ꯋꯥꯆꯞ, ꯏꯟꯁꯇꯥꯒ꯭ꯔꯥꯝꯗꯁꯨ ꯁꯤꯌꯥꯔ ꯇꯧꯕꯤꯔꯝꯃꯨ꯫ ꯑꯗꯣꯝꯒꯤ ꯇꯧꯕꯤꯃꯜ ꯀꯥꯎꯖꯔꯣꯏ꯫ ꯃꯊꯪꯒꯤ ꯅꯨꯡꯉꯥꯏꯔꯕ ꯐꯤꯂꯝ ꯑꯃꯗ ꯑꯃꯨꯛ ꯊꯦꯡꯅꯃꯤꯟꯅꯁꯤ꯫ ꯉꯁꯤꯒꯤ ꯑꯣꯏꯅꯗꯤ ꯃꯇꯥꯡ ꯑꯁꯤꯗ ꯇꯦꯟꯁꯤꯟꯖꯔꯤ꯫ ꯇꯥꯕꯤꯔꯤꯕ ꯑꯃꯗꯤ ꯃꯤꯠꯌꯦꯡ ꯇꯥꯕꯤꯔꯤꯕꯁꯤꯡꯕꯨ ꯑꯍꯥꯟꯕꯃꯛꯇꯗ ꯏꯀꯥꯏ ꯈꯨꯝꯅꯖꯕꯒ ꯂꯣꯏꯅꯅ ꯇꯔꯥꯝꯅ ꯑꯣꯛꯆꯔꯤ꯫ ꯉꯁꯤ ꯑꯃꯨꯛ ꯄꯨꯝꯅꯃꯛꯀꯤꯗꯃꯛꯇ ꯄꯨꯖꯔꯛꯂꯤꯕ ꯌꯥꯝꯅ ꯅꯨꯡꯉꯥꯏꯔꯒꯗꯕ ꯐꯤꯂꯝ ꯑꯁꯤ ꯂꯛꯀꯤ ꯚꯥꯁꯀꯔ ꯍꯥꯏꯔꯤꯕ ꯐꯤꯂꯝ ꯑꯗꯨꯅꯤ꯫ ꯂꯛꯀꯤ ꯚꯥꯁꯀꯔ ꯍꯥꯏꯔꯤꯕ ꯐꯤꯂꯝ ꯑꯁꯤ 2024ꯒꯤ ꯑꯣꯛꯇꯣꯕꯔ 31st release ꯇꯧꯈꯤꯕ ꯌꯥꯝꯅ ꯅꯧꯔꯤꯕ ꯐꯤꯂꯝ ꯑꯃꯅꯤ꯫ ꯐꯤꯂꯝ ꯑꯁꯤ ꯀ꯭ꯔꯥꯏꯝ ꯑꯃꯁꯨꯡ ꯗ꯭ꯔꯃꯥꯗ ꯌꯨꯝꯐꯝ ꯑꯣꯏꯔꯤ꯫ ꯐꯤꯂꯝ ꯑꯁꯤꯒꯤ ꯃꯔꯨꯑꯣꯏꯕ ꯔꯣꯜ ꯂꯧꯔꯤꯕꯁꯤꯡ ꯑꯗꯨꯗꯤ ꯗꯨꯜꯀꯔ ꯁꯜꯃꯥꯟ ꯑꯃꯁꯨꯡ ꯃꯤꯅꯥꯛꯁꯤ ꯆꯧꯙꯔꯤ ꯑꯁꯤꯅꯤ꯫ ꯐꯤꯂꯝ ꯑꯁꯤꯒꯤ ꯔꯦꯇꯤꯡꯁꯤꯡꯗꯤ IMDbꯗ 10ꯒꯤ ꯃꯅꯨꯡꯗ 8.4 ꯐꯪꯂꯤ, ꯑꯗꯨꯒ ꯒꯦꯖꯦꯠꯁ 360ꯅ ꯁ꯭ꯇꯥꯔ 5ꯒꯤ ꯃꯅꯨꯡꯗ 3.7 ꯁ꯭ꯇꯥꯔ ꯄꯤꯔꯤ꯫ ꯐꯤꯂꯝ ꯑꯁꯤ ꯌꯥꯝꯅ ꯅꯧꯔꯤꯕꯇ ꯅꯠꯇꯅ ꯃꯌꯥꯝꯅꯁꯨ ꯌꯥꯝꯅ ꯄꯥꯝꯅꯔꯤꯕ ꯐꯤꯂꯝ ꯑꯃꯅꯤ꯫ ꯑꯁꯤꯒꯨꯝꯂꯕ ꯅꯨꯡꯉꯥꯏ ꯅꯨꯡꯉꯥꯏꯔꯕ ꯐꯤꯂꯝꯁꯤꯡ ꯑꯁꯤꯕꯨ ꯌꯦꯡꯕꯤꯅꯕ ꯆꯦꯅꯦꯜ ꯑꯁꯤ ꯁꯕꯁꯀ꯭ꯔꯥꯏꯕ ꯇꯧꯕꯤꯗꯨꯅ ꯁꯤꯌꯥꯔ, ꯀꯃꯦꯟꯠ ꯇꯧꯕꯤꯔꯛꯎ꯫ ꯑꯩꯈꯣꯏꯕꯨ ꯁꯄꯣꯔꯠ ꯇꯧꯕꯤꯌꯨ ꯍꯥꯏꯖꯔꯤ꯫ ꯑꯗꯨꯗꯤ ꯃꯌꯥꯝ, ꯌꯥꯝꯅ ꯀꯣꯏꯊꯣꯛꯇꯅ ꯐꯤꯂꯝꯒꯤ ꯋꯥꯔꯤꯗ ꯑꯃꯨꯛ ꯄꯨꯛꯅꯤꯡ ꯆꯤꯡꯁꯤꯟꯖꯔꯤ꯫ ꯐꯤꯂꯝ ꯑꯁꯤ ꯍꯧꯔꯛꯄꯗ 1992ꯒꯤ ꯃꯇꯝꯅꯤ꯫ ꯃꯨꯝꯕꯥꯏꯒꯤ ꯃꯐꯝ ꯑꯃ ꯎꯠꯂꯛꯏ꯫ ꯁꯤꯟ ꯑꯁꯤꯗ ꯚꯥꯁꯀꯔ ꯀꯧꯕ ꯃꯤꯑꯣꯏ ꯑꯃ ꯃꯣꯔꯅꯤꯡ ꯋꯥꯛ ꯇꯧꯔꯨꯔꯒ ꯃꯌꯨꯝ ꯇꯝꯅ ꯂꯥꯛꯏ꯫ ꯃꯇꯝ ꯑꯁꯤꯗ CBI officer ꯂꯛꯁꯃꯟ ꯑꯃꯁꯨꯡ ꯃꯈꯣꯏꯒꯤ ꯇꯤꯝꯅ ꯚꯥꯁꯀꯔꯒꯤ ꯃꯌꯨꯝꯗ ꯔꯦꯗ ꯆꯠꯊꯔꯝꯃꯤ, ꯑꯗꯨꯒ ꯚꯥꯁꯀꯔꯕꯨ ꯐꯥꯗꯨꯅ ꯄꯨꯈꯤ꯫ ꯑꯣꯐꯤꯁꯔ ꯂꯛꯁꯃꯟꯅ ꯚꯥꯁꯀꯔ ꯑꯗꯨ ꯕꯦꯡꯛ ꯑꯃꯗ ꯄꯨꯗꯨꯅ ꯂꯥꯛꯏ꯫ ꯕꯦꯡꯛ ꯑꯁꯤ ꯚꯥꯁꯀꯔꯅ ꯊꯕꯛ ꯇꯧꯔꯝꯕ ꯕꯦꯡꯛ ꯑꯃꯅꯤ꯫ ꯕꯦꯡꯛ ꯑꯁꯤ ꯃꯒꯙ ꯕꯦꯡꯛꯅꯤ꯫ ꯂꯛꯁꯃꯟꯅ ꯚꯥꯁꯀꯔꯗ ꯍꯥꯏꯔꯛꯏ, "ꯅꯈꯣꯏꯒꯤ ꯕꯦꯡꯛ ꯑꯁꯤꯗ ꯌꯥꯝꯅ ꯆꯥꯎꯕ ꯁꯦꯟꯐꯝꯒꯤ ꯆꯦꯟꯅꯕ ꯂꯩ, ꯑꯗꯨꯅ ꯑꯩꯈꯣꯏ ꯃꯗꯨꯒꯤ ꯃꯔꯝꯗ ꯊꯤꯖꯤꯟꯕ ꯂꯥꯛꯄꯅꯤ꯫" ꯇꯥꯟꯖꯥ ꯑꯁꯤꯗ ꯚꯥꯁꯀꯔꯒꯤ ꯅꯨꯄꯤ ꯁꯨꯃꯇꯤꯅ ꯚꯥꯁꯀꯔꯗ ꯀꯣꯜ ꯇꯧꯔꯛꯇꯨꯅ ꯃꯌꯨꯝꯗ CBI ꯂꯥꯛꯂꯒ ꯌꯨꯝꯗ ꯊꯤꯕ ꯍꯨꯝꯕ ꯇꯧꯔꯤ, ꯅꯍꯥꯛ ꯀꯗꯥꯏꯗ ꯂꯩꯕꯅꯣ ꯍꯥꯏꯅ ꯍꯪꯂꯛꯈꯤ꯫ ꯚꯥꯁꯀꯔꯅ ꯁꯨꯃꯇꯤꯗ ꯍꯥꯏꯈꯤ, "ꯅꯍꯥꯛ ꯀꯔꯤꯁꯨ ꯈꯟꯒꯅꯨ, ꯃꯈꯣꯏꯁꯤꯡ ꯑꯗꯨ ꯃꯈꯣꯏꯒꯤ ꯊꯕꯛ ꯃꯄꯨꯡ ꯐꯥꯅ ꯇꯧꯍꯜꯂꯨ꯫" ꯑꯁꯨꯝꯅ ꯍꯥꯏꯗꯨꯅ ꯐꯣꯟ ꯑꯗꯨ ꯊꯝꯈꯤ꯫ ꯕꯦꯡꯛ ꯑꯁꯤꯗ CBI ꯑꯣꯐꯤꯁꯔꯁꯤꯡ ꯑꯗꯨꯅ ꯕꯦꯡꯛꯀꯤ ꯐꯥꯏꯜꯁꯤꯡ ꯑꯗꯨ ꯂꯣꯏꯅ ꯆꯥꯏꯊꯣꯛꯇꯨꯅ ꯌꯦꯡꯉꯤ꯫ ꯃꯇꯝ ꯑꯁꯤꯗ ꯚꯥꯁꯀꯔꯅ ꯃꯥꯒꯤ ꯍꯧꯈ꯭ꯔꯕ ꯋꯥꯔꯤ ꯑꯗꯨ ꯂꯤꯔꯛꯏ꯫ ꯚꯥꯁꯀꯔ ꯑꯁꯤ ꯃꯒꯙ ꯕꯦꯡꯛ ꯑꯁꯤꯗ ꯑꯄꯤꯛꯄ ꯊꯕꯛ ꯑꯃ ꯄꯨꯔꯝꯃꯤ꯫ ꯃꯇꯝ ꯑꯁꯤꯗ ꯚꯥꯁꯀꯔꯒꯤ ꯁꯦꯂꯔꯤ ꯂꯨꯄꯥ 6,000ꯅꯤ꯫ ꯚꯥꯁꯀꯔꯗ ꯃꯤꯒꯤ ꯄꯩꯁꯥ ꯂꯨꯄꯥ 36,000ꯁꯨ ꯇꯣꯟꯗꯨꯅ ꯂꯩꯔꯝꯃꯤ꯫ ꯚꯥꯁꯀꯔ ꯑꯁꯤ ꯃꯍꯥꯛꯀꯤ ꯁ꯭ꯀꯨꯇꯔꯗ ꯅꯨꯃꯤꯠ ꯈꯨꯗꯤꯡꯒꯤ ꯃꯇꯝ ꯆꯥꯅ ꯕꯦꯡꯛꯇ ꯆꯠꯇꯨꯅ ꯁꯦꯅꯤꯌꯔꯁꯤꯡꯅ ꯄꯤꯕ ꯊꯕꯛꯁꯤꯡ ꯑꯗꯨ ꯆꯨꯝꯅ ꯆꯨꯝꯅ ꯇꯧꯏ꯫ ꯚꯥꯁꯀꯔꯅ ꯈꯟꯖꯩ ꯃꯗꯨꯗꯤ ꯊꯃꯣꯏ ꯁꯦꯡꯅ ꯊꯕꯛ ꯑꯁꯤ ꯇꯧꯔꯕꯗꯤ ꯅꯣꯡꯃꯗꯤ ꯁꯣꯏꯗꯅ ꯄ꯭ꯔꯣꯃꯣꯁꯟ ꯐꯪꯒꯅꯤ ꯍꯥꯏꯅ꯫ ꯃꯇꯝ ꯑꯁꯤꯗ ꯀꯝꯄ꯭ꯌꯨꯇꯔ ꯌꯥꯝꯅ ꯁꯤꯖꯤꯟꯅꯔꯝꯗꯦ꯫ ꯃꯔꯝ ꯑꯁꯤꯅ ꯁ꯭ꯇꯦꯠꯃꯦꯟꯠꯁꯤꯡ ꯑꯃꯁꯨꯡ ꯑꯦꯄ꯭ꯂꯥꯏꯟꯁꯁꯤꯡ ꯃꯦꯅꯨꯑꯦꯂꯤ ꯑꯣꯏꯅ ꯁꯤꯖꯤꯟꯅꯔꯝꯃꯤ꯫ ꯑꯗꯨꯒ ꯊꯥ 3 ꯅꯠꯇ꯭ꯔꯒ ꯊꯥ 6 ꯂꯩꯔꯒ ꯗꯥꯇꯥꯁꯤꯡ ꯑꯗꯨ ꯀꯝꯄ꯭ꯌꯨꯇꯔꯗ ꯍꯥꯞꯆꯤꯜꯂꯝꯃꯤ꯫ ꯕꯦꯡꯛ ꯑꯁꯤꯒꯤ ꯒꯦꯔꯦꯖꯇ ꯃꯥꯔꯨꯇꯤ 800 ꯑꯃ ꯈꯥꯝꯗꯨꯅ ꯂꯩ꯫ ꯍꯥꯏꯔꯤꯕ ꯒꯥꯔꯤ ꯑꯁꯤ ꯃꯤꯑꯣꯏ ꯑꯃꯅ ꯕꯦꯡꯛꯀꯤ ꯂꯣꯟ ꯊꯤꯕ ꯉꯝꯗꯕꯗꯒꯤ ꯐꯥꯒꯠꯂꯛꯈꯤꯕ ꯒꯥꯔꯤꯅꯤ꯫ ꯚꯥꯁꯀꯔꯅ ꯅꯨꯃꯤꯠ ꯈꯨꯗꯤꯡꯒꯤ ꯒꯥꯔꯤ ꯑꯗꯨ ꯌꯦꯡꯗꯨꯅ ꯃꯄꯨꯛꯅꯤꯡꯗ ꯈꯟꯖꯩ, "ꯅꯣꯡꯃꯗꯤ ꯑꯩꯒꯤꯁꯨ ꯑꯁꯤꯒꯨꯝꯕ ꯒꯥꯔꯤ ꯑꯁꯤ ꯂꯩꯒꯅꯤꯀꯣ" ꯍꯥꯏꯅ꯫ ꯕꯦꯡꯛ ꯑꯁꯤꯗ ꯚꯥꯁꯀꯔꯒꯤ ꯂꯨꯅ ꯇꯤꯟꯅꯕ ꯃꯃꯥꯟꯅꯕ ꯑꯃꯁꯨ ꯂꯩ꯫ ꯃꯈꯣꯏ ꯑꯅꯤ ꯀ꯭ꯂꯥꯁꯃꯦꯠ ꯑꯣꯏꯔꯛꯈꯤ꯫ ꯑꯗꯨꯕꯨ ꯚꯥꯁꯀꯔꯗꯤ ꯂꯥꯏꯔꯤꯛ ꯍꯩꯕꯅ ꯕꯦꯡꯛ ꯑꯁꯤꯗ ꯑꯦꯝꯄ꯭ꯂꯣꯌꯤ ꯑꯣꯏꯈꯤꯕꯅꯤ꯫ ꯑꯗꯨꯒ ꯃꯃꯥꯟꯅꯕ ꯁꯝꯕꯥ ꯑꯁꯤꯅ ꯕꯦꯡꯛ ꯑꯁꯤꯗ ꯀ꯭ꯂꯥꯔꯛ ꯑꯣꯏꯅ ꯊꯕꯛ ꯇꯧꯔꯝꯃꯤ꯫ ꯚꯥꯁꯀꯔꯅ ꯁꯥꯏꯗ ꯏꯟꯀꯝ ꯑꯣꯏꯅ ꯕꯦꯡꯛꯇ ꯂꯥꯛꯄ ꯀꯁꯇꯃꯔꯁꯤꯡꯒꯤ ꯐꯣꯔꯝꯁꯤꯡ ꯑꯗꯨ ꯃꯦꯟꯁꯤꯟꯕꯤꯗꯨꯅ ꯃꯇꯦꯡꯁꯨ ꯄꯥꯡꯕꯤꯔꯝꯃꯤ꯫ ꯅꯣꯡꯃ ꯚꯥꯁꯀꯔꯒꯤ ꯃꯅꯥꯛꯇ ꯑꯦꯟꯊꯣꯅꯤ ꯀꯧꯕ ꯃꯤꯑꯣꯏ ꯑꯃ ꯂꯥꯛꯇꯨꯅ ꯂꯨꯄꯥ ꯂꯥꯈ 2ꯒꯤ ꯂꯣꯟ ꯂꯧꯒꯦ ꯍꯥꯏꯔꯝꯃꯤ꯫ ꯃꯗꯨꯗ ꯚꯥꯁꯀꯔꯅ ꯁꯦꯀ꯭ꯌꯨꯔꯤꯇꯤꯒꯤ ꯑꯣꯏꯅ ꯕꯦꯡꯛꯇ ꯀꯔꯤ ꯊꯝꯒꯅꯤ ꯍꯥꯏꯅ ꯍꯪꯕꯗ, ꯑꯦꯟꯊꯣꯅꯤꯅ ꯕꯦꯡꯛꯇ ꯊꯝꯅꯅꯕ ꯀꯔꯤ ꯑꯃꯠꯇ ꯂꯩꯇꯦ ꯍꯥꯏꯅ ꯈꯨꯝꯂꯛꯏ꯫ ꯃꯗꯨꯗ ꯚꯥꯁꯀꯔꯅ ꯁꯦꯀ꯭ꯌꯨꯔꯤꯇꯤ ꯑꯣꯏꯅꯅꯕ ꯀꯔꯤ ꯑꯃꯠꯇ ꯊꯝꯗ꯭ꯔꯕꯗꯤ ꯂꯣꯟ ꯄꯤꯕ ꯌꯥꯔꯣꯏ ꯍꯥꯏꯅ ꯍꯥꯏ꯫ ꯃꯊꯪꯒꯤ ꯁꯤꯟꯗ ꯚꯥꯁꯀꯔꯒꯤ ꯂꯩꯀꯥꯏ ꯑꯗꯨꯒꯤ ꯃꯤꯑꯣꯏ ꯀꯌꯥꯒꯤ ꯄꯩꯁꯥ ꯚꯥꯁꯀꯔꯗ ꯇꯣꯟꯕꯅ ꯚꯥꯁꯀꯔꯅ ꯃꯤꯁꯤꯡ ꯑꯗꯨ ꯎꯗꯅꯕ ꯍꯣꯠꯅꯗꯨꯅ ꯌꯥꯝꯅ ꯋꯥꯅ ꯂꯩ꯫ ꯚꯥꯁꯀꯔꯒꯤ ꯃꯄꯥ ꯑꯗꯨ ꯃꯇꯝ ꯑꯃꯗ ꯆꯥꯔꯇꯔ ꯑꯦꯀꯥꯎꯟꯇꯦꯟꯠ ꯑꯣꯏꯔꯝꯃꯤ꯫ ꯑꯗꯨꯕꯨ ꯃꯃꯥꯟꯅꯕꯁꯤꯡꯅ ꯄꯩꯁꯥꯒꯤ ꯃꯔꯝꯗ ꯊꯣꯀꯥ ꯊꯣꯀꯤ ꯇꯧꯔꯝꯕꯒꯤ ꯗꯤꯄ꯭ꯔꯦꯁꯟ ꯑꯣꯏꯗꯨꯅ ꯀꯅꯥ ꯑꯃꯠꯇꯒ ꯋꯥ ꯁꯝꯅꯗꯅ ꯆꯥꯏ ꯊꯛꯇꯨꯅ ꯆꯧꯀ꯭ꯔꯤ ꯑꯃꯗ ꯈꯕꯔ ꯌꯦꯡꯗꯨꯅꯇ ꯑꯌꯥꯝꯕ ꯃꯇꯝꯗ ꯂꯩ꯫ ꯑꯗꯨꯒ ꯚꯥꯁꯀꯔꯒꯤ ꯃꯃꯥꯗꯤ ꯚꯥꯁꯀꯔꯅ ꯑꯉꯥꯡ ꯑꯣꯏꯔꯤꯉꯩ ꯄꯤꯛꯂꯤꯉꯩ ꯃꯇꯝꯗ ꯇꯥꯏꯕꯪꯄꯥꯜ ꯊꯥꯗꯣꯛꯈ꯭ꯔꯦ꯫ ꯃꯔꯝ ꯑꯁꯤꯅ ꯚꯥꯁꯀꯔꯅ ꯃꯅꯥꯎꯁꯤꯡꯒꯤ ꯑꯃꯗꯤ ꯌꯨꯝ ꯑꯗꯨꯒꯤ ꯑꯋꯥꯠ ꯑꯄꯥ ꯌꯦꯡꯗꯨꯅ ꯂꯥꯛꯈꯤ꯫ ꯑꯩꯈꯣꯏꯅ ꯋꯥꯔꯤ ꯑꯁꯤꯗꯒꯤ ꯈꯪꯏ ꯃꯗꯨꯗꯤ ꯁꯨꯃꯇꯤꯅ ꯃꯃꯥ ꯃꯄꯥꯒꯤ ꯑꯌꯥꯕ ꯌꯥꯎꯗꯅ ꯚꯥꯁꯀꯔꯒ ꯅꯨꯡꯁꯤꯅꯗꯨꯅ ꯂꯨꯍꯣꯡꯂꯛꯈꯤꯕꯅꯤ꯫ ꯁꯨꯃꯇꯤꯒꯤ ꯃꯃꯥ ꯃꯄꯥꯅ ꯚꯥꯁꯀꯔꯒꯤ ꯁꯦꯂꯔꯤ ꯄꯤꯛꯏ ꯍꯥꯏꯗꯨꯅ ꯌꯥꯈꯤꯗꯕꯅꯤ꯫ ꯁꯨꯃꯇꯤ ꯑꯃꯁꯨꯡ ꯚꯥꯁꯀꯔꯒꯤ ꯃꯆꯥꯅꯨꯄꯥ ꯑꯃꯁꯨ ꯂꯩꯖꯔꯝꯃꯤ꯫ ꯁꯨꯃꯇꯤꯅ ꯄꯥꯝꯖꯕꯗꯤ ꯚꯥꯁꯀꯔꯅ ꯕꯦꯡꯛꯇꯒꯤ ꯂꯣꯟ ꯂꯧꯔꯛꯇꯨꯅ ꯑꯆꯥꯔꯒꯤ ꯕꯤꯖꯤꯅꯦꯁ ꯍꯧꯗꯣꯛꯀꯦ ꯍꯥꯏꯕ ꯑꯁꯤꯅꯤ꯫ ꯑꯗꯨꯕꯨ ꯚꯥꯁꯀꯔꯅ ꯑꯍꯥꯟꯕꯗ ꯃꯥꯒꯤ ꯇꯣꯜꯂꯤꯕ ꯁꯦꯟꯐꯝꯁꯤꯡ ꯑꯁꯤ ꯍꯥꯟꯅ ꯑꯃꯨꯛꯇ ꯀꯣꯛꯊꯣꯛꯈꯤꯁꯤ ꯍꯥꯏꯅ ꯒ꯭ꯌꯥꯟ ꯇꯥꯍꯜꯂꯝꯃꯤ꯫ ꯅꯣꯡꯃ ꯑꯦꯟꯊꯣꯅꯤ ꯑꯃꯨꯛ ꯚꯥꯁꯀꯔꯒꯤ ꯃꯅꯥꯛꯇ ꯂꯣꯟ ꯂꯧꯅꯅꯕ ꯍꯥꯏꯗꯨꯅ ꯂꯥꯛꯏ꯫ ꯑꯗꯨꯒ ꯑꯦꯟꯊꯣꯅꯤꯅ ꯚꯥꯁꯀꯔꯗ ꯍꯥꯏꯔꯛꯏ, "ꯃꯂꯦꯁꯤꯌꯥꯗꯒꯤ ꯏꯟꯗꯤꯌꯥꯗ ꯖꯍꯥꯖ ꯑꯃ ꯂꯥꯛꯀꯗꯧꯔꯤ꯫ ꯃꯗꯨꯗ ꯑꯩꯅ ꯇꯤꯚꯤ ꯄꯨꯔꯛꯅꯕ ꯍꯥꯏꯈ꯭ꯔꯦ꯫ ꯑꯦꯃꯥꯎꯟ ꯇꯪꯈꯥꯏ ꯑꯃꯗꯤ ꯄꯤꯈ꯭ꯔꯕꯅꯤ, ꯂꯥꯈ 2.5ꯅꯤ꯫ ꯑꯗꯨꯒ ꯍꯧꯖꯤꯛ ꯑꯩꯉꯣꯟꯗ ꯂꯥꯈ 2 ꯋꯥꯠꯇꯨꯅ ꯂꯩꯔꯦ꯫ ꯀꯔꯤꯒꯨꯝꯕ ꯑꯩꯅ ꯑꯋꯥꯠꯄ ꯑꯦꯃꯥꯎꯟ ꯑꯁꯤ ꯄꯤꯈꯤꯗ꯭ꯔꯕꯗꯤ ꯇꯤꯚꯤꯁꯤꯡ ꯑꯗꯨ ꯐꯥꯖꯤꯟꯗꯨꯅ ꯊꯝꯈ꯭ꯔꯒꯅꯤ꯫ ꯑꯩꯅ ꯃꯈꯣꯏꯗ ꯑꯋꯥꯠꯄ ꯁꯦꯟꯐꯝ ꯑꯗꯨ ꯇꯤꯚꯤꯁꯤꯡ ꯗꯦꯂꯤꯚꯔꯤ ꯇꯧꯕꯒ ꯄꯤꯒꯦ ꯍꯥꯏꯅ ꯍꯥꯏꯅꯈ꯭ꯔꯕꯅꯤ꯫ ꯃꯔꯝ ꯑꯁꯤꯅ ꯅꯍꯥꯛꯅ ꯑꯩꯉꯣꯟꯗ ꯂꯥꯈ 2ꯒꯤ ꯂꯣꯟ ꯄꯤꯕꯤꯌꯨ꯫ ꯑꯩꯍꯥꯛ ꯁꯣꯏꯗꯅ ꯁꯦꯟꯐꯝ ꯑꯗꯨꯒꯤ ꯏꯟꯇꯔꯦꯁ ꯍꯥꯞꯇꯨꯅ ꯁꯤꯡꯖꯒꯦ꯫ ꯑꯩꯉꯣꯟꯗ ꯄꯩꯁꯥ ꯄꯤꯅꯤ ꯍꯥꯏꯔꯝꯕꯁꯤꯡ ꯑꯗꯨꯅ ꯍꯧꯖꯤꯛꯇꯤ ꯑꯃꯠꯇ ꯄꯤꯕꯤꯗ꯭ꯔꯦ꯫ ꯑꯗꯨꯅ ꯑꯩ ꯎꯄꯥꯏ ꯑꯃꯠꯇ ꯂꯩꯇ꯭ꯔꯗꯨꯅ ꯂꯥꯛꯆꯕꯅꯤ꯫ ꯍꯧꯖꯤꯛ ꯏꯟꯗꯤꯌꯥꯗ ꯇꯤꯚꯤꯒꯤ ꯗꯤꯃꯥꯟ ꯑꯁꯤ ꯌꯥꯝꯅ ꯋꯥꯡꯏ꯫" ꯑꯦꯟꯊꯣꯅꯤꯒꯤ ꯋꯥꯔꯤ ꯑꯁꯤ ꯇꯥꯔꯒ ꯁꯝꯕꯥꯅ ꯚꯥꯁꯀꯔꯗ ꯍꯥꯏꯔꯛꯏ, "ꯅꯪꯒꯤ ꯅꯁꯦ ꯅꯨꯄꯥꯗꯨ ꯔꯤꯌꯦꯜ ꯏꯁꯇꯦꯠꯀꯤ ꯊꯕꯛ ꯇꯧꯏ ꯍꯥꯏꯗꯥꯏꯅꯦ? ꯃꯉꯣꯟꯗꯒꯤ ꯁꯦꯟꯐꯝ ꯑꯁꯤ ꯐꯪꯂꯕꯗꯤ ꯑꯦꯟꯊꯣꯅꯤꯒꯤ ꯕꯤꯖꯤꯅꯦꯁ ꯑꯁꯤꯗ ꯄ꯭ꯔꯣꯐꯤꯠ ꯑꯗꯨꯗꯒꯤ ꯑꯩꯈꯣꯏꯗꯁꯨ ꯈꯔ ꯀꯥꯔꯛꯂꯕꯗꯤ ꯀꯥꯟꯅꯒꯅꯤ꯫" ꯚꯥꯁꯀꯔꯅ ꯃꯥꯒꯤ ꯋꯥ ꯑꯁꯤ ꯇꯥꯔꯒ ꯈꯨꯝꯂꯛꯏ, "ꯐꯔꯦ, ꯑꯗꯨꯗꯤ ꯑꯩ ꯑꯃꯨꯛꯇ ꯋꯥꯔꯤ ꯁꯥꯟꯅꯈꯤꯒꯦ꯫ ꯃꯊꯪꯒꯤ ꯁꯤꯟꯗ ꯄꯇꯦꯜ ꯀꯧꯕ ꯃꯤꯑꯣꯏ ꯑꯃꯅ ꯚꯥꯁꯀꯔꯕꯨ ꯊꯠꯇꯨꯅ ꯃꯤꯌꯥꯝ ꯃꯃꯥꯡꯗ ꯐꯨꯔꯤꯠ ꯁꯦꯒꯥꯏꯗꯨꯅ ꯏꯀꯥꯏꯕ ꯄꯤꯔꯝꯃꯤ꯫ ꯑꯗꯨꯒ ꯚꯥꯁꯀꯔꯒꯤ ꯃꯣꯇꯣꯔ ꯑꯗꯨꯁꯨ ꯂꯧꯗꯨꯅ ꯍꯥꯏꯔꯛꯏ, "ꯅꯪꯅ ꯂꯧꯈꯤꯕ ꯁꯦꯟꯐꯝ ꯑꯗꯨ ꯄꯨꯔꯛꯂꯒ ꯅꯪꯒꯤ ꯒꯥꯔꯤ ꯑꯁꯤ ꯂꯧꯕ ꯂꯥꯛꯎ꯫" ꯑꯁꯨꯝꯅ ꯍꯥꯏꯔꯝꯂꯒ ꯒꯥꯔꯤ ꯑꯗꯨꯁꯨ ꯄꯨꯕꯤꯗꯨꯅ ꯆꯠꯈꯤ꯫ ꯚꯥꯁꯀꯔ ꯎꯄꯥꯏ ꯂꯩꯇꯅ ꯌꯥꯝꯅ ꯅꯤꯡꯕ ꯀꯥꯏꯅ ꯑꯗꯨꯃꯛ ꯂꯩꯍꯧꯈꯤ꯫ ꯃꯊꯪꯒꯤ ꯅꯨꯃꯤꯠꯇ ꯚꯥꯁꯀꯔ ꯑꯣꯇꯣ ꯇꯣꯡꯅꯅꯕ ꯄꯩꯁꯥ ꯂꯩꯇ꯭ꯔꯗꯨꯅ ꯃꯈꯣꯡꯅ ꯑꯣꯏꯅ ꯑꯣꯐꯤꯁ, ꯍꯥꯏꯕꯗꯤ ꯃꯥꯒꯤ ꯊꯕꯛ ꯇꯧꯐꯝ ꯕꯦꯡꯛ ꯑꯗꯨꯗ ꯂꯥꯛꯈꯤ꯫ ꯚꯥꯁꯀꯔꯅ ꯕꯦꯡꯛ ꯌꯧꯔꯛꯄꯗ ꯌꯥꯝꯅ ꯉꯛꯄ ꯊꯧꯗꯣꯛ ꯑꯃꯁꯨ ꯊꯣꯛꯂꯝꯃꯤ꯫ ꯃꯗꯨꯗꯤ ꯚꯥꯁꯀꯔꯗ ꯐꯪꯒꯗꯕ ꯄ꯭ꯔꯃꯣꯁꯟ ꯑꯗꯨ ꯑꯇꯣꯞꯄ ꯃꯤꯑꯣꯏ ꯑꯃꯗ ꯑꯣꯏꯅ ꯐꯪꯈꯤ꯫ ꯕꯦꯡꯛ ꯑꯁꯤꯗ ꯊꯕꯛ ꯇꯧꯔꯤꯕ ꯃꯤꯄꯨꯝ ꯈꯨꯗꯤꯡꯃꯛꯅꯁꯨ ꯄ꯭ꯔꯃꯣꯁꯟ ꯑꯁꯤ ꯚꯥꯁꯀꯔꯅ ꯐꯪꯒꯅꯤ ꯍꯥꯏꯅ ꯈꯟꯅꯔꯝꯕꯅꯤ꯫ ꯑꯗꯨꯕꯨ ꯚꯥꯁꯀꯔꯅ ꯐꯪꯗꯕ ꯑꯗꯨꯗ ꯅꯨꯡꯉꯥꯏꯔꯝꯗꯦ꯫ ꯊꯧꯗꯣꯛ ꯑꯁꯤꯗ ꯚꯥꯁꯀꯔꯅ ꯌꯥꯝꯅ ꯅꯨꯡꯉꯥꯏꯇꯅ ꯃꯦꯅꯦꯖꯔꯒꯤ ꯃꯅꯥꯛꯇ ꯆꯪꯂꯛꯇꯨꯅ ꯍꯥꯏꯔꯛꯏ, "ꯁꯥꯔ, ꯑꯩ ꯃꯐꯝ ꯑꯁꯤꯗ ꯑꯍꯤꯡ ꯅꯨꯡꯊꯤꯜ ꯈꯥꯏꯗꯅ ꯃꯇꯝ ꯆꯥꯅ ꯊꯕꯛꯁꯤꯡ ꯇꯧꯈꯤꯕꯅꯤ꯫ ꯑꯗꯨꯒ Best Employment of the Yearꯁꯨ ꯑꯩꯅ ꯑꯣꯏꯔꯤꯕꯅꯤ꯫ ꯊꯥ ꯈꯨꯗꯤꯡꯒꯤ ꯑꯩꯒꯤ ꯇꯥꯔꯒꯦꯠ ꯑꯗꯨꯁꯨ ꯃꯄꯨꯡ ꯐꯥꯅ ꯇꯧꯗꯨꯅ ꯁꯕꯃꯤꯠ ꯇꯧꯔꯤꯕꯅꯤ꯫ ꯑꯗꯨꯕꯨ ꯁꯥꯔꯁꯨ ꯕꯦꯡꯒꯥꯂꯤ ꯑꯣꯏ ꯍꯥꯏꯗꯨꯅ ꯑꯩꯅ ꯐꯪꯒꯗꯕ ꯄ꯭ꯔꯣꯃꯣꯁꯟ ꯑꯗꯨ ꯕꯦꯡꯒꯥꯂꯤ ꯃꯆꯥ ꯑꯃꯗ ꯄꯤꯈ꯭ꯔꯤꯕ ꯑꯁꯤꯗꯤ ꯌꯥꯝꯅ ꯅꯨꯡꯉꯥꯏꯖꯗꯦ꯫" ꯋꯥꯍꯩ ꯑꯁꯤ ꯇꯥꯔꯒ ꯃꯦꯅꯦꯖꯔ ꯑꯗꯨ ꯌꯥꯝꯅ ꯁꯥꯎꯅ ꯂꯦꯞꯈꯠꯂꯛꯇꯨꯅ ꯍꯥꯏꯔꯛꯏ, "ꯑꯩꯅ ꯃꯤꯁꯛ ꯑꯗꯨ ꯕꯦꯡꯒꯥꯂꯤꯅꯤ ꯍꯥꯏꯗꯨꯅ ꯄ꯭ꯔꯣꯃꯣꯁꯟ ꯄꯤꯕ ꯅꯠꯇꯦ꯫ ꯃꯥꯒꯤ ꯊꯕꯛꯇ ꯃꯇꯤꯛ ꯆꯥꯏ ꯈꯟꯗꯨꯅ ꯄꯤꯕꯅꯤ꯫ ꯅꯪꯗꯤ ꯀꯁꯇꯃꯔꯒꯤ ꯑꯦꯄ꯭ꯂꯤꯀꯦꯁꯟ ꯐꯣꯔꯝ ꯃꯦꯟꯗꯨꯅ ꯅꯪꯒꯤ ꯐꯨꯔꯤꯈꯥꯎ ꯊꯟꯅ ꯄꯩꯁꯥ ꯇꯥꯜꯂꯤꯕ ꯅꯠꯇ꯭ꯔꯥ? ꯄꯥꯎ ꯑꯁꯤ ꯖꯦꯅꯦꯔꯦꯜ ꯃꯦꯅꯦꯖꯔꯅ ꯈꯪꯂꯕꯗꯤ ꯅꯪꯅ ꯇꯧꯔꯤꯕ ꯊꯕꯛ ꯑꯁꯤꯗꯒꯤꯁꯨ ꯅꯍꯥꯟꯅ ꯂꯧꯊꯣꯛꯈ꯭ꯔꯒꯗꯕꯅꯤ꯫ ꯅꯠꯇ꯭ꯔꯒ ꯑꯩꯅ ꯅꯪꯒꯤ ꯀꯝꯄ꯭ꯂꯦꯟ ꯑꯁꯤ ꯖꯦꯅꯦꯔꯦꯜ ꯃꯦꯅꯦꯖꯔꯗ ꯇꯧꯈꯣ ꯍꯥꯏꯕ꯭ꯔꯣ?" ꯋꯥꯍꯩ ꯑꯁꯤ ꯇꯥꯔꯒ ꯚꯥꯁꯀꯔꯅ ꯃꯈꯨꯠ ꯂꯣꯟꯅꯗꯨꯅ ꯕꯦꯡꯛ ꯃꯦꯅꯦꯖꯔ ꯑꯗꯨꯗ ꯍꯥꯏꯔꯛꯏ, "ꯁꯥꯔ, ꯃꯗꯨꯗꯗꯤ ꯇꯧꯕꯤꯒꯅꯨ꯫ ꯑꯩ ꯂꯥꯟꯈ꯭ꯔꯦ꯫" ꯊꯧꯗꯣꯛ ꯑꯁꯤ ꯕꯦꯡꯛ ꯑꯁꯤꯒꯤ ꯊꯧꯃꯤꯁꯤꯡ ꯑꯗꯨꯁꯨ ꯂꯣꯏꯅ ꯌꯦꯡꯅꯔꯝꯃꯤ꯫ ꯉꯥꯏꯍꯥꯛ ꯂꯩꯔꯒ ꯚꯥꯁꯀꯔ ꯍꯥꯟꯅꯒꯨꯝꯅ ꯑꯃꯨꯛ ꯃꯁꯥꯒꯤ ꯃꯊꯧ ꯇꯧꯗꯨꯅ ꯕꯦꯡꯛ ꯑꯁꯤꯗ ꯂꯩ꯫ ꯅꯨꯃꯤꯗꯥꯡ ꯋꯥꯏꯔꯝ ꯑꯃ ꯚꯥꯁꯀꯔꯒ ꯁꯝꯕꯥꯒ ꯀꯦꯐꯦ ꯑꯃꯗ ꯆꯥ ꯊꯛꯃꯤꯟꯅꯗꯨꯅ ꯂꯩꯔꯤꯉꯩꯗ ꯑꯦꯟꯊꯣꯅꯤ ꯂꯥꯛꯇꯨꯅ ꯄꯩꯁꯥ ꯑꯗꯨ ꯄꯤꯔꯛꯅꯕ ꯚꯥꯁꯀꯔꯗ ꯍꯥꯏꯖꯔꯝꯃꯤ꯫ ꯃꯁꯤꯒ ꯏꯔꯣꯏꯅꯅ ꯑꯦꯟꯊꯣꯅꯤꯅ ꯚꯥꯁꯀꯔꯗ ꯍꯥꯏꯔꯛꯏ, "ꯁꯥꯔ, ꯉꯁꯤꯅ ꯑꯔꯣꯏꯕ ꯅꯨꯃꯤꯠꯅꯤ꯫ ꯉꯁꯤ ꯁꯦꯟꯐꯝ ꯑꯗꯨ ꯄꯤꯍꯧꯗ꯭ꯔꯕꯗꯤ ꯇꯤꯚꯤꯁꯤꯡ ꯑꯗꯨ ꯑꯇꯣꯞꯄꯗ ꯂꯣꯏꯅ ꯄꯤꯊꯣꯛꯈ꯭ꯔꯒꯅꯤ꯫ ꯑꯩꯒꯤ ꯄꯤꯈꯤꯕ ꯁꯦꯟꯐꯝ ꯑꯗꯨꯁꯨ ꯂꯣꯏꯅ ꯃꯥꯡꯈ꯭ꯔꯒꯅꯤ꯫ ꯋꯥꯍꯩ ꯑꯁꯤ ꯇꯥꯔꯒ ꯚꯥꯁꯀꯔꯅ ꯃꯥꯒꯤ ꯕꯦꯒꯇꯒꯤ ꯂꯥꯈ 2 ꯑꯗꯨ ꯂꯧꯊꯣꯔꯛꯇꯨꯅ ꯑꯦꯟꯊꯣꯅꯤꯒꯤ ꯃꯈꯨꯠꯇ ꯁꯤꯟꯅꯔꯝꯃꯤ꯫ ꯃꯇꯧ ꯑꯁꯤꯗ ꯁꯝꯕꯥꯗꯤ ꯌꯥꯝꯅ ꯉꯛꯂꯗꯨꯅ ꯍꯪꯂꯛꯏ, "ꯅꯪꯗꯤ ꯑꯁꯨꯛ ꯌꯥꯝꯕ ꯁꯦꯟꯐꯝꯁꯤ ꯀꯗꯥꯏꯗꯒꯤ ꯊꯧꯔꯥꯡ ꯇꯧꯔꯛꯄꯅꯣ?" ꯚꯥꯁꯀꯔꯅ ꯁꯦꯟꯐꯝ ꯑꯗꯨ ꯕꯦꯡꯛꯀꯤ ꯂꯣꯀꯔꯗ ꯊꯝꯂꯝꯗꯅ ꯃꯥꯒꯤ ꯕꯦꯒꯇ ꯍꯥꯞꯇꯨꯅ ꯄꯨꯔꯛꯈꯤꯕꯅꯤ꯫ ꯃꯔꯝꯗꯤ ꯅꯨꯃꯤꯠ ꯑꯁꯤ ꯐ꯭ꯔꯥꯏꯗꯦ ꯑꯣꯏꯕꯅ ꯁꯦꯇꯔꯗꯦꯒ ꯁꯟꯗꯦꯒ ꯕꯦꯡꯛ ꯁꯨꯇꯤ ꯂꯩꯕꯅ ꯅꯨꯃꯤꯠ ꯅꯤꯅꯤ ꯑꯁꯤꯗ ꯑꯦꯟꯊꯣꯅꯤꯅ ꯇꯤꯚꯤꯁꯤꯡ ꯑꯗꯨ ꯌꯣꯟꯗꯨꯅ ꯄꯩꯁꯥ ꯄꯤꯔꯛꯄꯒ ꯕꯦꯡꯛꯀꯤ ꯂꯣꯀꯔꯗ ꯑꯃꯨꯛ ꯊꯝꯈꯤꯒꯦ ꯍꯥꯏꯅ ꯈꯟꯗꯨꯅ ꯂꯧꯊꯣꯔꯛꯈꯤꯕꯅꯤ꯫ ꯋꯥꯔꯤ ꯑꯁꯤ ꯇꯥꯔꯒ ꯁꯝꯕꯥ ꯑꯃꯁꯨꯡ ꯑꯦꯟꯊꯣꯅꯤ ꯌꯥꯝꯅ ꯉꯛꯂꯝꯃꯤ꯫ ꯚꯥꯁꯀꯔꯅ ꯑꯃꯨꯛ ꯍꯥꯏꯔꯛꯏ, "ꯑꯁꯨꯛ ꯌꯥꯝꯅ ꯋꯥꯔꯕ ꯄꯨꯟꯁꯤ ꯑꯁꯤꯗ ꯑꯋꯥꯕ ꯀꯌꯥꯝ ꯈꯥꯡꯈꯤꯒꯅꯤ? ꯕꯦꯡꯛꯇꯒꯤ ꯊꯕꯛ ꯇꯠꯂꯕꯁꯨ ꯑꯩ ꯌꯥꯔꯦ꯫" ꯚꯥꯁꯀꯔꯒꯤ ꯊꯃꯣꯏ ꯁꯣꯛꯄ ꯋꯥꯍꯩꯁꯤꯡ ꯑꯁꯤ ꯇꯥꯔꯒ ꯑꯦꯟꯊꯣꯅꯤꯅ ꯈꯨꯝꯂꯛꯏ, "ꯍꯧꯖꯤꯛ ꯏꯟꯗꯤꯌꯥꯗ ꯇꯤꯚꯤꯒꯤ ꯗꯤꯃꯥꯟ ꯑꯁꯤ ꯈ꯭ꯋꯥꯏꯗꯒꯤ ꯋꯥꯡꯂꯤꯕꯅꯤ꯫ ꯑꯗꯨꯕꯨ ꯑꯇꯣꯞꯄ ꯀꯟꯇ꯭ꯔꯤꯗꯒꯤ ꯄꯨꯔꯛꯄꯅ ꯇꯦꯛꯁ ꯌꯥꯝꯅꯁꯨ ꯋꯥꯡꯏ꯫ ꯃꯔꯝ ꯑꯁꯤꯅ ꯇꯤꯚꯤ ꯑꯃꯒꯤ ꯃꯃꯜ 30,000ꯃꯨꯛ ꯆꯤꯡꯏ꯫ ꯑꯗꯨꯕꯨ ꯑꯩꯈꯣꯏꯅ ꯇ꯭ꯔꯤꯛ ꯑꯃ ꯇꯧꯔꯕꯗꯤ ꯇꯦꯛꯁꯁꯤꯡ ꯑꯁꯤ ꯌꯥꯝꯗꯅ ꯊꯕꯛ ꯄꯨꯝꯅꯃꯛ ꯄꯥꯡꯊꯣꯛꯄ ꯌꯥꯒꯅꯤ꯫ ꯏꯟꯗꯤꯌꯥꯗ ꯁ꯭ꯄꯦꯌꯔ ꯄꯥꯔꯠꯁꯤꯡ ꯏꯝꯄꯣꯔꯠ ꯇꯧꯕꯗ ꯇꯦꯛꯁ ꯑꯃꯠꯇ ꯂꯧꯗꯦ꯫ ꯃꯔꯝ ꯑꯁꯤꯅ ꯑꯩꯈꯣꯏꯅ ꯁ꯭ꯄꯦꯌꯔ ꯄꯥꯔꯠꯁꯤꯡꯒꯤ ꯃꯤꯡꯗ ꯇꯤꯚꯤ ꯏꯝꯄꯣꯔꯠ ꯇꯧꯁꯤ꯫ ꯃꯁꯤ ꯌꯥꯅꯅꯕ ꯄꯣꯔꯠꯀꯤ ꯑꯣꯐꯤꯁꯔꯁꯤꯡꯗ ꯄꯩꯁꯥ ꯈꯔ ꯄꯤꯊꯣꯛꯈꯤꯁꯤ꯫ ꯑꯁꯨꯝꯅ ꯇꯧꯔꯕꯗꯤ 30,000ꯒꯤ ꯇꯤꯚꯤ ꯑꯗꯨ 12,000ꯗ ꯂꯧꯕ ꯌꯥꯔꯒꯅꯤ꯫ ꯇꯤꯚꯤ 12,000ꯗ ꯂꯧꯕ ꯑꯗꯨ ꯑꯩꯈꯣꯏꯅ ꯁꯔꯨꯛ ꯑꯃ ꯍꯥꯞꯀꯠꯇꯨꯅ 24,000ꯗ ꯌꯣꯜꯂꯕꯁꯨ ꯃꯤꯌꯥꯝꯅ ꯍꯣꯡꯂꯦ ꯍꯥꯏꯗꯨꯅ ꯃꯨꯟꯅꯔꯒꯅꯤ꯫ ꯁꯦꯟꯗꯣꯡꯁꯨ ꯌꯥꯝꯅ ꯐꯪꯒꯅꯤ꯫" ꯑꯦꯟꯊꯣꯅꯤꯒꯤ ꯌꯥꯝꯅ ꯐꯖꯔꯕ ꯑꯥꯏꯗꯤꯌꯥ ꯑꯁꯤꯗ ꯃꯈꯣꯏ ꯌꯥꯝꯅ ꯍꯔꯥꯎꯅꯔꯝꯃꯤ꯫ ꯃꯊꯪꯒꯤ ꯅꯨꯃꯤꯠꯇ ꯚꯥꯁꯀꯔꯅ ꯊꯦꯡꯂꯕ ꯐꯥꯎꯕ ꯌꯥꯝꯅ ꯋꯥꯅ ꯑꯦꯟꯊꯣꯅꯤ ꯑꯃꯁꯨꯡ ꯁꯝꯕꯥꯕꯨ ꯍꯜꯂꯛꯄ ꯉꯥꯏꯗꯨꯅ ꯂꯩꯔꯝꯃꯤ꯫ ꯉꯥꯏꯍꯥꯛ ꯂꯩꯔꯒ ꯑꯦꯟꯊꯣꯅꯤ ꯑꯃꯁꯨꯡ ꯁꯝꯕꯥ ꯚꯥꯁꯀꯔꯒꯤ ꯃꯅꯥꯛꯇ ꯂꯥꯛꯂꯝꯃꯤ꯫ ꯑꯗꯨꯒ ꯁꯝꯕꯥꯅ ꯍꯥꯏꯔꯛꯏ, "ꯑꯩꯈꯣꯏꯗꯤ ꯄꯨꯝꯂꯣꯏ ꯂꯣꯏꯔꯦ꯫" ꯋꯥꯍꯩ ꯑꯁꯤ ꯇꯥꯕꯗ ꯚꯥꯁꯀꯔ ꯌꯥꯝꯅ ꯃꯤꯄꯥꯏꯔꯝꯃꯤ꯫ ꯑꯗꯨꯒ ꯑꯦꯟꯊꯣꯅꯤꯅ ꯑꯃꯨꯛ ꯅꯣꯛꯂꯒ ꯍꯥꯏꯔꯛꯏ, "ꯁꯥꯔ, ꯑꯩꯈꯣꯏꯒꯤ ꯇꯤꯚꯤ ꯄꯨꯝꯅꯃꯛ ꯂꯣꯏꯅ ꯌꯣꯟꯕ ꯂꯣꯏꯈ꯭ꯔꯦ꯫ ꯁꯥꯔꯒꯤ ꯂꯥꯈ 2 ꯑꯗꯨ ꯁꯤꯗ ꯂꯩꯔꯦ꯫ ꯑꯗꯣ ꯁꯥꯔꯒꯤ ꯑꯍꯦꯟꯕ ꯑꯊꯨꯡꯕ ꯁꯔꯨꯛꯁꯨ ꯌꯥꯎꯔꯕꯅꯤ꯫" ꯑꯁꯨꯝꯅ ꯍꯥꯏꯗꯨꯅ ꯑꯦꯟꯊꯣꯅꯤꯅ ꯚꯥꯁꯀꯔꯒꯤ ꯃꯈꯨꯠꯇ ꯁꯦꯟꯐꯝꯁꯤꯡ ꯑꯗꯨ ꯁꯤꯟꯅꯔꯝꯃꯤ꯫ ꯚꯥꯁꯀꯔ ꯌꯥꯝꯅ ꯍꯔꯥꯎꯖꯔꯝꯃꯤ꯫ ꯃꯔꯝꯗꯤ ꯅꯨꯃꯤꯠ ꯑꯁꯤꯗ ꯃꯥꯅ ꯕꯦꯡꯛꯇꯒꯤ ꯂꯧꯊꯣꯛꯈꯤꯕ ꯁꯦꯟꯐꯝ ꯑꯗꯨ ꯐꯪꯗ꯭ꯔꯕꯗꯤ ꯊꯕꯛ ꯇꯠꯄꯗ ꯅꯠꯇꯅ ꯍꯦꯟꯅ ꯑꯋꯥꯕ ꯇꯥꯒꯗꯧꯔꯤꯕꯅꯤ꯫ ꯑꯦꯟꯊꯣꯅꯤꯅ ꯚꯥꯁꯀꯔꯗ ꯊꯥꯒꯠꯄ ꯐꯣꯡꯗꯣꯛꯂꯝꯃꯤ, ꯃꯔꯝꯗꯤ ꯚꯥꯁꯀꯔꯅ ꯃꯍꯥꯛꯄꯨ ꯊꯥꯖꯗꯨꯅ ꯁꯦꯟꯐꯝ ꯑꯗꯨ ꯄꯤꯔꯛꯈꯤꯕꯒꯤꯗꯃꯛꯇ꯫ ꯃꯊꯪꯒꯤ ꯅꯨꯃꯤꯠ ꯑꯁꯤ ꯃꯟꯗꯦ ꯑꯣꯏꯗꯨꯅ ꯚꯥꯁꯀꯔꯅ ꯑꯌꯨꯛ ꯉꯟꯅ ꯕꯦꯡꯛꯇ ꯂꯥꯛꯇꯨꯅ ꯂꯥꯈ 2 ꯑꯗꯨ ꯂꯣꯀꯔꯗ ꯍꯥꯞꯆꯤꯟꯈꯤ꯫ ꯑꯁꯨꯝꯅ ꯊꯧꯗꯣꯛ ꯑꯁꯤꯗꯒꯤ ꯚꯥꯁꯀꯔ, ꯁꯝꯕꯥ ꯑꯃꯁꯨꯡ ꯑꯦꯟꯊꯣꯅꯤ ꯃꯈꯣꯏ ꯑꯍꯨꯝ ꯄꯥꯔꯠꯅꯔ ꯑꯣꯏꯔꯝꯃꯤ꯫ ꯚꯥꯁꯀꯔꯅ ꯕꯦꯡꯛꯇꯒꯤ ꯂꯣꯟꯅ ꯄꯩꯁꯥ ꯂꯧꯊꯣꯛꯇꯨꯅ ꯑꯦꯟꯊꯣꯅꯤꯗ ꯄꯤꯔꯒ ꯑꯦꯟꯊꯣꯅꯤꯅ ꯇꯤꯚꯤ ꯏꯝꯄꯣꯔꯠ ꯇꯧꯗꯨꯅ ꯑꯇꯣꯡꯕ ꯄꯩꯁꯥꯁꯤꯡ ꯑꯗꯨ ꯃꯈꯣꯏ ꯑꯍꯨꯝ ꯌꯦꯟꯅꯔꯝꯃꯤ꯫ ꯃꯈꯣꯏꯅ ꯄꯣꯔꯠꯀꯤ ꯑꯣꯐꯤꯁꯔꯁꯤꯡ ꯑꯗꯨꯒꯁꯨ ꯁꯛ ꯈꯪꯅꯗꯨꯅ ꯄꯥꯔꯇꯤꯁꯨ ꯄꯨꯟꯅ ꯇꯧꯗꯨꯅ ꯄꯨꯜꯂꯝꯃꯤ꯫ ꯊꯧꯗꯣꯛꯁꯤꯡ ꯑꯁꯤꯗꯒꯤ ꯇꯞꯅ ꯇꯞꯅ ꯚꯥꯁꯀꯔꯒꯤ ꯇꯣꯜꯂꯝꯕ ꯄꯩꯁꯥꯁꯤꯡ ꯑꯗꯨꯁꯨ ꯄꯨꯝꯅꯃꯛ ꯁꯤꯡꯗꯣꯛꯈꯤ꯫ ꯚꯥꯁꯀꯔꯒꯤ ꯑꯑꯣꯟꯕ ꯃꯇꯧ ꯑꯁꯤ ꯎꯔꯒ ꯁꯨꯃꯇꯤꯅ ꯑꯔꯥꯟꯕ ꯊꯕꯛ ꯇꯧꯔꯕ꯭ꯔꯥ ꯍꯥꯏꯅ ꯆꯤꯡꯅꯔꯝꯃꯤ꯫ ꯚꯥꯁꯀꯔꯅ ꯁꯨꯃꯇꯤꯒꯤ ꯆꯤꯡꯅꯕ ꯑꯗꯨ ꯀꯣꯛꯅꯅꯕ ꯍꯥꯏꯗꯨꯅ ꯃꯃꯥꯟꯅꯕꯁꯤꯡꯒ ꯄꯨꯟꯗꯨꯅ ꯕꯤꯖꯤꯅꯦꯁ ꯇꯧꯔꯤ ꯍꯥꯏꯅ ꯍꯥꯏꯔꯝꯃꯤ꯫ ꯃꯊꯪꯒꯤ ꯁꯤꯟꯗ ꯚꯥꯁꯀꯔꯅ ꯃꯆꯥꯅꯨꯄꯥꯒꯤ ꯕꯥꯔꯊꯗꯦ ꯄꯥꯔꯇꯤ ꯑꯃ ꯌꯥꯝꯅ ꯆꯥꯎꯅ ꯁꯤꯜꯂꯤ꯫ ꯚꯥꯁꯀꯔꯒꯤ ꯃꯇꯧ ꯑꯁꯤꯗ ꯃꯈꯣꯏꯒꯤ ꯃꯔꯤ ꯃꯇꯥ ꯄꯨꯝꯅꯃꯛ ꯌꯥꯝꯅ ꯉꯛꯂꯛꯄ ꯐꯥꯎꯅꯔꯝꯃꯤ꯫ ꯄꯥꯔꯇꯤ ꯑꯁꯤꯗ ꯁꯝꯕꯥ ꯑꯃꯁꯨꯡ ꯑꯦꯟꯊꯣꯅꯤꯁꯨ ꯂꯥꯛꯏ꯫ ꯑꯦꯟꯊꯣꯅꯤꯅ ꯚꯥꯁꯀꯔ ꯑꯃꯁꯨꯡ ꯁꯝꯕꯥꯗ ꯍꯥꯏꯔꯛꯏ, "ꯑꯃꯦꯔꯤꯀꯥꯗ ꯑꯩꯒꯤ ꯏꯆꯥꯅꯨꯄꯥ ꯑꯗꯨ ꯖꯣꯕ ꯐꯪꯂꯦ꯫ ꯏꯆꯥꯅꯨꯄꯥꯅ ꯑꯩꯕꯨꯁꯨ ꯑꯃꯦꯔꯤꯀꯥꯗ ꯂꯥꯛꯅꯕ ꯍꯥꯏꯔꯛꯂꯦ꯫ ꯑꯩꯅ ꯃꯐꯝ ꯑꯗꯨꯗ ꯆꯠꯈ꯭ꯔꯕꯗꯤ ꯑꯩꯒꯤ ꯕꯤꯖꯤꯅꯦꯁ ꯑꯁꯤ ꯄꯨꯝꯅꯃꯛ ꯂꯦꯞꯈ꯭ꯔꯒꯅꯤ꯫ ꯑꯩꯅ ꯉꯁꯤ ꯐꯥꯎꯕ ꯇꯥꯜꯂꯛꯂꯤꯕ ꯁꯦꯟꯐꯝꯁꯤꯡ ꯑꯗꯨ ꯏꯆꯥꯅꯨꯄꯥ ꯑꯗꯨꯒꯤ ꯃꯍꯩ ꯇꯝꯅꯕꯒꯤꯅꯤ꯫ ꯍꯧꯖꯤꯛꯇꯤ ꯃꯗꯨꯒꯤ ꯃꯊꯧ ꯇꯥꯗ꯭ꯔꯦ꯫ ꯑꯩꯉꯣꯟꯗ ꯂꯨꯄꯥ ꯑꯃꯠꯇꯁꯨ ꯂꯦꯝꯍꯧꯗ꯭ꯔꯦ꯫ ꯑꯗꯨꯅ ꯑꯩꯅ ꯑꯃꯦꯔꯤꯀꯥ ꯆꯠꯇ꯭ꯔꯤꯉꯩꯁꯤꯗ ꯑꯩꯈꯣꯏ ꯑꯍꯨꯝ ꯌꯥꯝꯅ ꯆꯥꯎꯕ ꯗꯤꯜ ꯑꯃ ꯇꯧꯁꯤ꯫ ꯃꯗꯨꯒꯤ ꯑꯇꯣꯡꯕ ꯄꯩꯁꯥꯁꯤꯡ ꯑꯗꯨ ꯑꯩꯈꯣꯏ ꯑꯍꯨꯝ ꯌꯦꯟꯅꯁꯤ꯫ ꯃꯗꯨꯒꯤ ꯄꯩꯁꯥ ꯑꯗꯨꯅ ꯑꯩꯁꯨ ꯑꯃꯦꯔꯤꯀꯥꯗ ꯇꯧꯕ ꯌꯥꯕ ꯕꯤꯖꯤꯅꯦꯁ ꯑꯃ ꯇꯧꯔꯨꯔꯒꯦ꯫" ꯑꯦꯟꯊꯣꯅꯤꯅ ꯑꯃꯨꯛ ꯃꯈꯥ ꯇꯥꯅ ꯍꯥꯏꯔꯛꯏ, "ꯃꯊꯪꯒꯤ ꯆꯌꯣꯜ ꯑꯁꯤꯗ ꯗꯨꯕꯥꯏꯗ ꯌꯥꯝꯅ ꯇꯥꯡꯕ ꯒꯥꯔꯤ ꯑꯍꯨꯝ ꯂꯥꯛꯀꯗꯧꯔꯤ꯫ ꯒꯥꯔꯤꯁꯤꯡ ꯑꯗꯨꯒꯤ ꯆꯦ ꯆꯥꯡ ꯑꯃꯠꯇ ꯌꯥꯎꯗꯦ꯫ ꯀꯔꯤꯒꯨꯝꯕ ꯑꯩꯈꯣꯏꯅ ꯒꯥꯔꯤꯁꯤꯡ ꯑꯗꯨ ꯂꯧꯗꯨꯅ ꯗꯤꯂꯔꯗ ꯌꯣꯜꯂꯕꯗꯤ ꯑꯩꯈꯣꯏꯒꯤ ꯄꯨꯟꯁꯤ ꯑꯁꯤ ꯑꯑꯣꯟꯕ ꯑꯃ ꯑꯣꯏꯈ꯭ꯔꯒꯅꯤ꯫ ꯃꯁꯤꯒꯤ ꯗꯤꯜ ꯑꯁꯤꯒꯤ ꯑꯣꯏꯅ ꯑꯩꯈꯣꯏꯗ ꯂꯥꯈ 10ꯒꯤ ꯃꯊꯧ ꯇꯥꯏ꯫ ꯑꯩꯈꯣꯏꯅ ꯈꯪꯏ ꯃꯗꯨꯗꯤ ꯃꯇꯝ ꯑꯁꯤꯗ ꯂꯨꯄꯥ ꯂꯥꯈ 1ꯒꯤ ꯃꯃꯜ ꯑꯗꯨ ꯌꯥꯝꯅ ꯌꯥꯝꯃꯤ ꯍꯥꯏꯕ꯫ ꯚꯥꯁꯀꯔꯅ ꯑꯦꯟꯊꯣꯅꯤꯒꯤ ꯄ꯭ꯂꯥꯟꯁꯤꯡ ꯑꯁꯤ ꯂꯣꯏꯅ ꯇꯥꯔꯒ ꯂꯨꯄꯥ ꯂꯥꯈ 10 ꯍꯥꯏꯕ ꯑꯗꯨꯗ ꯉꯛꯇꯨꯅ ꯈꯨꯝꯂꯛꯏ, "ꯀꯔꯤ ꯍꯥꯏꯕ? ꯂꯥꯈ 1-2ꯁꯨ ꯅꯠꯇꯕ ꯂꯥꯈ ꯂꯥꯈ 10? ꯂꯥꯈ 10 ꯑꯁꯤꯗꯤ ꯌꯥꯝꯅ ꯌꯥꯝꯕ ꯁꯦꯟꯐꯝꯅꯤ꯫ ꯕꯦꯡꯛꯅ ꯁꯣꯏꯗꯅ ꯆꯤꯡꯅꯒꯅꯤ꯫ ꯀꯃꯥꯏ ꯇꯧꯒꯅꯤ?" ꯑꯁꯨꯝꯅ ꯍꯥꯏꯗꯨꯅ ꯋꯥꯈꯜ ꯉꯥꯏꯍꯥꯛ ꯈꯜꯂꯗꯨꯅ ꯚꯥꯁꯀꯔꯅ ꯄ꯭ꯂꯥꯟ ꯑꯗꯨ ꯇꯧꯔꯁꯤ ꯍꯥꯏꯅ ꯃꯈꯣꯏ ꯑꯍꯨꯝ ꯌꯥꯅꯔꯝꯃꯤ꯫ ꯃꯊꯪꯒꯤ ꯁꯤꯟꯗ ꯚꯥꯁꯀꯔꯅ ꯎꯄꯥꯏ ꯑꯃ ꯇꯧꯗꯨꯅ ꯕꯦꯡꯛꯇꯒꯤ ꯂꯥꯈ 10 ꯑꯗꯨ ꯂꯧꯊꯣꯔꯛꯇꯨꯅ ꯑꯦꯟꯊꯣꯅꯤꯗ ꯄꯤꯔꯝꯃꯤ꯫ ꯃꯈꯣꯏꯅ ꯄꯣꯠ ꯑꯗꯨꯗ ꯗꯦꯂꯤꯚꯔꯤ ꯂꯧꯅꯅꯕ ꯍꯥꯏꯗꯨꯅ ꯂꯥꯛꯂꯝꯃꯤ꯫ ꯑꯗꯨꯒ ꯗꯦꯂꯤꯚꯔꯤ ꯑꯗꯨ ꯂꯧꯗꯨꯅ ꯗꯤꯂꯔ ꯑꯗꯨꯗ ꯄꯤꯕ ꯂꯥꯛꯄꯗꯗꯤ ꯗꯤꯂꯔ ꯑꯗꯨ ꯄꯨꯂꯤꯁꯅ ꯍꯥꯟꯅ ꯐꯥꯈꯤꯗꯨꯅ ꯂꯩꯔꯝꯗ꯭ꯔꯦ꯫ ꯃꯔꯝ ꯑꯁꯤꯗꯒꯤ ꯃꯈꯣꯏ ꯑꯍꯨꯝꯗꯤ ꯇꯧꯐꯝ ꯈꯪꯗꯅ ꯂꯩꯅꯔꯝꯃꯤ꯫ ꯇꯥꯟꯖꯥ ꯑꯁꯤꯗ ꯚꯥꯁꯀꯔꯒꯤ ꯋꯥꯈꯜꯗ ꯑꯥꯏꯗꯤꯌꯥ ꯑꯃ ꯂꯥꯛꯏ꯫ ꯚꯥꯁꯀꯔꯅ ꯒꯥꯔꯤ ꯑꯍꯨꯝ ꯑꯗꯨ ꯒꯚꯔꯟꯃꯦꯟꯠꯀꯤ ꯅꯝꯕꯔ ꯅꯞꯁꯤꯜꯂꯝꯃꯤ, ꯑꯗꯨꯒ ꯑꯅꯦꯛꯄ ꯃꯤꯑꯣꯏ ꯈꯔ ꯄꯣꯂꯤꯇꯤꯛꯁꯀꯤ ꯃꯤ ꯁꯥꯍꯜꯂꯝꯃꯤ, ꯑꯗꯨꯒ ꯒꯥꯔꯤꯁꯤꯡ ꯑꯗꯨꯗ ꯇꯣꯡꯍꯜꯂꯝꯃꯤ꯫ ꯕꯥꯔꯗ ꯗꯥꯟꯁ ꯇꯧꯕꯤ ꯅꯨꯄꯤ ꯑꯃꯁꯨ ꯅꯦꯛꯇꯨꯅ ꯐꯤꯜꯝ ꯑꯦꯛꯇ꯭ꯔꯦꯁ ꯁꯥꯍꯜꯂꯒ ꯒꯥꯔꯤ ꯑꯗꯨꯗ ꯇꯣꯡꯍꯟꯗꯨꯅ ꯆꯦꯛ ꯄꯣꯁꯠ ꯑꯗꯨ ꯂꯥꯟꯊꯣꯛꯍꯜꯂꯝꯃꯤ꯫ ꯄꯨꯂꯤꯁꯁꯤꯡꯅꯁꯨ ꯃꯈꯣꯏꯕꯨ VIPꯅꯤ ꯈꯟꯗꯨꯅ ꯋꯥꯍꯪ ꯄꯥꯎꯍꯪ ꯌꯥꯝꯅ ꯇꯧꯗꯅ ꯊꯥꯗꯣꯛꯈꯤ꯫ ꯑꯁꯨꯝꯅ ꯃꯈꯣꯏꯅ ꯒꯥꯔꯤ ꯑꯍꯨꯝ ꯑꯗꯨ ꯒꯣꯋꯥꯗ ꯄꯨꯗꯨꯅ ꯌꯥꯝꯂꯕ ꯃꯃꯜꯗ ꯒꯥꯔꯤꯁꯤꯡ ꯑꯗꯨ ꯌꯣꯟꯊꯣꯛꯂꯝꯃꯤ꯫ ꯃꯈꯣꯏꯅ ꯒꯣꯋꯥꯗꯒꯤ ꯍꯜꯂꯛꯇꯨꯅ ꯃꯨꯝꯕꯥꯏꯗ ꯂꯥꯛꯈꯤ꯫ ꯑꯦꯟꯇꯣꯅꯤꯗꯤ ꯃꯨꯝꯕꯥꯏ ꯌꯧꯔꯛꯄꯒ ꯑꯃꯦꯔꯤꯀꯥꯗ ꯆꯠꯈꯤ꯫ ꯃꯊꯪꯒꯤ ꯅꯨꯃꯤꯠꯇ ꯚꯥꯁꯀꯔꯅ ꯄꯩꯁꯥꯁꯤꯡ ꯑꯗꯨ ꯕꯦꯡꯛꯇ ꯄꯨꯗꯨꯅ ꯂꯥꯛꯄꯗꯗꯤ ꯃꯐꯝ ꯑꯗꯨꯗ ꯄꯨꯂꯤꯁꯁꯤꯡ ꯑꯃꯁꯨꯡ RBI officer ꯂꯥꯛꯇꯨꯅ ꯂꯩꯔꯝꯃꯤ꯫ ꯕꯦꯡꯛ ꯑꯁꯤꯗ ꯔꯤꯖꯅꯦꯜ ꯃꯦꯅꯦꯖꯔ ꯑꯃꯁꯨꯡ ꯔꯤꯖꯅꯦꯜ ꯑꯦꯁꯤꯁꯇꯦꯟꯠꯅ ꯌꯥꯝꯅ ꯆꯥꯎꯔꯕ ꯁꯦꯟꯐꯝ ꯑꯃꯗ ꯊꯣꯛꯀꯤ ꯇꯧꯈ꯭ꯔꯦ ꯍꯥꯏꯗꯨꯅ ꯌꯦꯡꯁꯤꯟꯕ ꯂꯥꯛꯈꯤꯕ ꯑꯣꯏꯔꯝꯃꯤ꯫ ꯊꯧꯗꯣꯛꯁꯤꯡ ꯑꯗꯨꯒꯤ ꯃꯔꯛꯇ ꯚꯥꯁꯀꯔꯅ ꯄꯩꯁꯥꯁꯤꯡ ꯑꯗꯨ ꯃꯇꯧ ꯀꯔꯝꯅ ꯊꯝꯒꯅꯤ ꯈꯟꯕꯗ ꯃꯊꯥ ꯌꯥꯝꯅ ꯁꯥꯔꯝꯃꯤ꯫ ꯕꯦꯡꯛ ꯑꯁꯤꯗ ꯖꯦꯅꯦꯔꯦꯜ ꯃꯦꯅꯦꯖꯔꯁꯨ ꯂꯥꯛꯂꯝꯃꯤ꯫ ꯃꯍꯥꯛꯅ ꯑꯁꯨꯝ ꯂꯥꯛꯄꯗ ꯚꯥꯁꯀꯔꯒꯤ ꯕ꯭ꯔꯤꯐ ꯀꯦꯁ ꯑꯗꯨ ꯎꯕꯗ ꯆꯤꯡꯅꯔꯗꯨꯅ ꯀꯔꯤꯅꯣ ꯍꯥꯏꯅ ꯍꯪꯕꯗ ꯚꯥꯁꯀꯔꯅ ꯈꯨꯝꯂꯛꯏ, "ꯁꯥꯔ, ꯃꯇꯝ ꯈꯔ ꯁꯨꯇꯤ ꯑꯣꯏꯕꯗꯨꯗ ꯑꯩꯅ ꯑꯩꯒꯤ ꯈꯨꯡꯒꯪꯗ ꯆꯠꯂꯨꯕꯅꯤ꯫ ꯃꯐꯝ ꯑꯗꯨꯗꯒꯤ ꯕꯦꯡꯛꯁꯤꯗ ꯍꯦꯛꯇ ꯂꯥꯛꯂꯕ꯫ ꯑꯗꯨꯅ ꯕ꯭ꯔꯤꯐ ꯀꯦꯁ ꯑꯁꯤ ꯌꯥꯎꯔꯛꯄꯅꯤ꯫" ꯑꯁꯨꯝꯅ ꯍꯥꯏꯅꯗꯨꯅ ꯕ꯭ꯔꯤꯐ ꯀꯦꯁ ꯑꯗꯨ ꯍꯥꯡꯗꯨꯅ ꯌꯦꯡꯕꯗꯗꯤ ꯐꯤꯔꯣꯜ ꯉꯥꯛꯇ ꯌꯥꯎꯔꯝꯈꯤ꯫ ꯚꯥꯁꯀꯔꯅ ꯇꯥꯟꯖꯥ ꯌꯦꯡꯗꯨꯅ ꯕ꯭ꯔꯤꯐ ꯀꯦꯁꯇꯒꯤ ꯄꯩꯁꯥꯁꯤꯡ ꯑꯗꯨ ꯂꯣꯀꯔꯗ ꯃꯐꯝ ꯆꯥꯅ ꯍꯥꯟꯅ ꯊꯝꯈꯤꯕꯅ ꯕ꯭ꯔꯤꯐ ꯀꯦꯁ ꯑꯗꯨꯗ ꯄꯩꯁꯥꯁꯤꯡ ꯑꯗꯨ ꯌꯥꯎꯔꯝꯗꯕꯅꯤ꯫ ꯃꯊꯪꯒꯤ ꯁꯤꯟꯗ ꯚꯥꯁꯀꯔꯅ ꯁꯝꯕꯥꯗ ꯑꯁꯤꯒꯨꯝꯂꯕ ꯊꯕꯛ ꯑꯁꯤ ꯑꯃꯨꯛ ꯍꯟꯅ ꯇꯧꯔꯔꯣꯏ ꯍꯥꯏꯅ ꯍꯥꯏꯔꯝꯃꯤ꯫ ꯁꯝꯕꯥꯗꯤ ꯀ꯭ꯂꯥꯔꯛꯀꯤ ꯊꯕꯛ ꯑꯗꯨ ꯊꯥꯗꯣꯛꯇꯨꯅ ꯁ꯭ꯃꯒ꯭ꯂꯤꯡꯒꯤ ꯊꯕꯛꯁꯨ ꯇꯧꯗꯨꯅ ꯂꯩꯔꯝꯃꯤ꯫ ꯚꯥꯁꯀꯔꯗ ꯂꯨꯄꯥ ꯂꯥꯈ 5 ꯂꯦꯝꯗꯨꯅ ꯂꯩꯔꯝꯃꯤ꯫ ꯚꯥꯁꯀꯔꯅ ꯃꯥꯒꯤ ꯅꯨꯄꯤꯅ ꯄꯥꯝꯖꯕ ꯑꯆꯥꯔꯒꯤ ꯕꯤꯖꯤꯅꯦꯁ ꯑꯗꯨ ꯇꯧꯍꯟꯕꯤꯔꯝꯃꯤ꯫ ꯑꯃꯁꯨꯡ ꯃꯍꯥꯛꯀꯤ ꯒꯥꯔꯤ ꯑꯃꯁꯨ ꯂꯩꯔꯝꯃꯤ꯫ ꯚꯥꯁꯀꯔꯒꯤ ꯃꯅꯥꯎꯅꯨꯄꯥ ꯑꯃꯁꯨ ꯂꯩ꯫ ꯃꯅꯥꯎꯅꯨꯄꯥ ꯑꯗꯨ ꯂꯟꯗꯟꯒꯤ ꯌꯨꯅꯤꯚꯔꯁꯤꯇꯤ ꯑꯃꯗ ꯁꯤꯠ ꯐꯪꯂꯦ ꯍꯥꯏꯗꯨꯅ ꯂꯟꯗꯟꯗ ꯂꯥꯏꯔꯤꯛ ꯇꯝꯂꯨꯅꯕ ꯍꯥꯏꯗꯨꯅ ꯊꯥꯈꯤ꯫ ꯅꯣꯡꯃ ꯕꯦꯡꯛꯀꯤ ꯆꯤꯌꯔꯃꯦꯟ ꯑꯗꯨ ꯕꯦꯡꯛꯇ ꯂꯥꯛꯂꯝꯃꯤ, ꯑꯗꯨꯒ ꯚꯥꯁꯀꯔꯗ ꯍꯥꯏꯔꯛꯏ, "ꯑꯩꯈꯣꯏꯒꯤ ꯔꯤꯖꯅꯦꯜ ꯃꯦꯅꯦꯖꯔ ꯑꯃꯁꯨꯡ ꯔꯤꯖꯅꯦꯜ ꯑꯦꯁꯤꯁꯇꯦꯟꯠ ꯑꯅꯤꯒꯤ ꯃꯔꯝꯗꯒꯤ ꯑꯩꯈꯣꯏꯒꯤ ꯕꯦꯡꯛ ꯑꯁꯤ ꯌꯥꯝꯅ ꯕꯗꯅꯥꯝ ꯆꯥꯔꯦ꯫ ꯑꯗꯨꯅ ꯑꯩꯅ ꯕꯦꯡꯛ ꯑꯁꯤꯗ ꯑꯑꯣꯟꯕ ꯈꯔ ꯁꯦꯝꯗꯣꯛꯀꯅꯤ꯫ ꯅꯍꯥꯛ ꯕꯦꯡꯛ ꯑꯁꯤꯒꯤ ꯑꯦꯁꯤꯁꯇꯦꯟꯠ ꯖꯦꯅꯦꯔꯦꯜ ꯃꯦꯅꯦꯖꯔ ꯑꯣꯏꯅ ꯍꯥꯞꯂꯕꯅꯤ, ꯑꯗꯨꯒ ꯅꯪꯒꯤ ꯁꯦꯂꯔꯤꯅ ꯂꯨꯄꯥ 19,000 ꯑꯣꯏꯔꯒꯅꯤ꯫ ꯃꯁꯤꯗꯒꯤ ꯍꯦꯟꯕ ꯄꯥꯝꯂꯕꯁꯨ ꯍꯥꯏꯔꯛꯎ꯫" ꯋꯥꯍꯩ ꯑꯁꯤ ꯇꯥꯕꯗ ꯚꯥꯁꯀꯔ ꯍꯔꯥꯎꯕꯒꯤ ꯃꯄꯥꯜ ꯅꯥꯏꯔꯝꯗꯦ꯫ ꯚꯥꯁꯀꯔꯅ ꯆꯤꯌꯔꯃꯦꯟꯗ ꯃꯥꯔꯨꯇꯤ 800 ꯑꯗꯨ ꯄꯤꯕꯤꯅꯕ ꯍꯥꯏꯖꯔꯝꯃꯤ꯫ ꯆꯤꯌꯔꯃꯦꯟ ꯑꯗꯨꯅ ꯚꯥꯁꯀꯔꯗ ꯒꯥꯔꯤ ꯑꯗꯨ ꯄꯤꯔꯛꯂꯝꯃꯤ꯫ ꯚꯥꯁꯀꯔꯅ ꯌꯥꯝꯅ ꯍꯔꯥꯎꯅ ꯒꯥꯔꯤ ꯑꯗꯨ ꯄꯨꯗꯨꯅ ꯃꯌꯨꯝꯗ ꯂꯥꯛꯏ꯫ ꯃꯇꯥꯡ ꯑꯁꯤꯗ ꯑꯍꯥꯟꯕ ꯁꯤꯟ ꯑꯗꯨ ꯑꯃꯨꯛ ꯎꯠꯂꯛꯏ꯫ CBI officer ꯂꯛꯁꯃꯟꯅ ꯚꯥꯁꯀꯔꯒꯤ ꯕꯦꯡꯛ ꯁ꯭ꯇꯦꯠꯃꯦꯟꯠ ꯑꯗꯨ ꯌꯦꯡꯕꯗ ꯌꯥꯝꯅ ꯉꯛꯂꯝꯃꯤ꯫ ꯚꯥꯁꯀꯔꯒꯤ ꯑꯦꯀꯥꯎꯟꯠꯇ ꯀ꯭ꯔꯣꯔ 100 ꯌꯥꯎꯗꯨꯅ ꯂꯩꯔꯝꯕ ꯑꯗꯨꯗ ꯑꯣꯐꯤꯁꯔ ꯂꯛꯁꯃꯟꯅ ꯍꯥꯏꯔꯛꯏ, "ꯅꯪꯅ ꯕꯦꯡꯛꯀꯤ ꯊꯕꯛ ꯃꯆꯥ ꯑꯃ ꯇꯧꯔꯒ ꯑꯁꯨꯛ ꯌꯥꯝꯕ ꯄꯩꯁꯥꯁꯤ ꯀꯗꯥꯏꯗꯒꯤꯅꯣ?" ꯋꯥꯍꯪ ꯑꯁꯤ ꯇꯥꯔꯒ ꯚꯥꯁꯀꯔ ꯉꯥꯏꯍꯥꯛ ꯋꯥꯈꯜ ꯈꯜꯂꯤ꯫ ꯃꯇꯥꯡ ꯑꯁꯤꯗꯒꯤ ꯋꯥꯔꯤ ꯑꯗꯨ ꯑꯃꯨꯛ ꯃꯈꯥ ꯇꯥꯅ ꯎꯠꯂꯛꯏ꯫ ꯆꯤꯌꯔꯃꯦꯟ ꯑꯗꯨꯅ ꯚꯥꯁꯀꯔꯕꯨ ꯖꯦꯅꯦꯔꯦꯜ ꯑꯦꯁꯤꯁꯇꯦꯟꯠ ꯃꯦꯅꯦꯖꯔ ꯍꯥꯞꯂꯕ ꯃꯇꯨꯡꯗ ꯍꯥꯏꯔꯛꯏ, "ꯑꯩꯈꯣꯏꯒꯤ ꯕꯦꯡꯛ ꯑꯁꯤꯒꯤ ꯌꯥꯝꯅ ꯃꯔꯨꯑꯣꯏꯕ ꯀꯁꯇꯃꯔ ꯈꯔ ꯂꯩ꯫ ꯃꯈꯣꯏꯁꯤꯡ ꯑꯁꯤ ꯑꯩꯈꯣꯏ ꯕꯦꯡꯛꯀꯤ ꯌꯥꯝꯅ ꯃꯔꯨ ꯑꯣꯏ꯫ ꯃꯈꯣꯏꯁꯤꯡꯒꯤ ꯃꯅꯨꯡꯗꯒꯤ ꯍꯔꯁꯠ ꯃꯦꯍꯇꯥ ꯀꯧꯕ ꯑꯃ ꯌꯥꯎꯔꯤ꯫ ꯃꯍꯥꯛꯀꯤ ꯑꯦꯀꯥꯎꯟꯠ ꯑꯗꯨ ꯅꯪꯅ ꯉꯁꯤꯗꯒꯤ ꯄꯔꯁꯅꯦꯜꯂꯤ ꯍꯦꯟꯗꯜ ꯇꯧꯒꯗꯕꯅꯤ꯫" ꯑꯦꯁꯤꯁꯇꯦꯟꯠꯒꯤ ꯋꯥ ꯑꯗꯨ ꯚꯥꯁꯀꯔꯁꯨ ꯌꯥꯔꯝꯃꯤ꯫ ꯃꯊꯪꯒꯤ ꯅꯨꯃꯤꯠꯇ ꯍꯔꯁꯠ ꯃꯦꯍꯇꯥꯒꯤ ꯃꯔꯨ ꯑꯣꯏꯕ ꯃꯤꯁꯛ ꯑꯃ ꯕꯦꯡꯛ ꯑꯁꯤꯗ ꯂꯥꯛꯈꯤ꯫ ꯃꯃꯤꯡꯅ ꯁꯨꯔꯖ ꯀꯧꯏ꯫ ꯁꯨꯔꯖꯅ ꯚꯥꯁꯀꯔꯗ ꯗꯣꯀꯨꯃꯦꯟꯠ ꯈꯔ ꯄꯤꯁꯤꯟꯗꯨꯅ ꯍꯥꯏꯔꯛꯏ, ꯃꯥꯁꯤ ꯀꯇꯥꯔꯤ ꯕꯦꯡꯛꯀꯤ BRꯅꯤ꯫ ꯕꯦꯡꯛ ꯑꯁꯤꯗ ꯆꯟꯗꯟ ꯀꯧꯕ ꯑꯦꯝꯄ꯭ꯂꯣꯌꯤ ꯑꯃ ꯌꯥꯎꯔꯝꯃꯤ꯫ ꯚꯥꯁꯀꯔꯅ ꯆꯟꯗꯟꯗ BR ꯍꯥꯏꯔꯤꯕ ꯑꯁꯤ ꯀꯔꯤꯅꯣ ꯍꯥꯏꯅ ꯍꯪꯕꯗ ꯆꯟꯗꯟꯅ ꯈꯨꯝꯂꯛꯏ, "ꯅꯍꯥꯛꯅ ꯕꯦꯡꯛꯇꯒꯤ ꯂꯣꯟ ꯂꯧꯕ ꯑꯗꯨꯃꯥꯏꯅ ꯕꯦꯡꯛꯅꯁꯨ ꯑꯇꯣꯞꯄ ꯕꯦꯡꯛꯇꯒꯤ ꯂꯣꯟ ꯂꯧꯕ ꯌꯥꯏ꯫ ꯑꯗꯨꯕꯨ RBIꯒꯤ ꯃꯇꯨꯡ ꯏꯟꯅ ꯕꯦꯡꯛ ꯑꯃꯅ ꯕꯦꯡꯛ ꯑꯃꯗ ꯗꯥꯏꯔꯦꯛ ꯂꯣꯟ ꯄꯤꯕ ꯌꯥꯗꯦ꯫ ꯕꯦꯡꯛ ꯑꯅꯤꯁꯤꯒꯤ ꯃꯔꯛꯇ ꯕ꯭ꯔꯣꯀꯔ ꯑꯃ ꯂꯩꯍꯟꯕ ꯃꯊꯧ ꯇꯥꯏ꯫ ꯑꯩꯈꯣꯏꯒꯤ ꯕꯦꯡꯛ ꯑꯁꯤꯒ ꯀꯇꯥꯔꯤ ꯕꯦꯡꯛꯀꯤ ꯃꯔꯛꯇ ꯍꯔꯁꯠ ꯃꯦꯍꯇꯥꯅ ꯕ꯭ꯔꯣꯀꯔ ꯑꯣꯏꯔꯤꯕꯅꯤ꯫ ꯍꯔꯁꯠ ꯃꯦꯍꯇꯥꯅ ꯑꯩꯈꯣꯏꯒꯤ ꯕꯦꯡꯛꯇꯒꯤ ꯄꯩꯁꯥ ꯂꯧꯗꯨꯅ ꯀꯇꯥꯔꯤ ꯕꯦꯡꯛꯇ ꯑꯃꯨꯛ ꯄꯤꯔꯤꯕꯅꯤ꯫ ꯑꯁꯨꯝꯅ ꯕ꯭ꯔꯣꯀꯔ ꯑꯣꯏꯔꯤꯕ ꯍꯔꯁꯠ ꯃꯦꯍꯇꯥꯗꯁꯨ ꯃꯗꯨꯒꯤ ꯀꯃꯤꯁꯟ ꯑꯩꯈꯣꯏꯒꯤ ꯕꯦꯡꯛ ꯑꯁꯤꯅ ꯄꯤꯔꯤꯕꯅꯤ꯫ ꯃꯁꯤꯒꯤ ꯊꯧꯑꯣꯡ ꯑꯁꯤꯅꯤ BR ꯍꯥꯏꯔꯤꯁꯤ꯫ ꯃꯊꯪꯒꯤ ꯁꯤꯟꯗ ꯚꯥꯁꯀꯔꯅ ꯁꯨꯔꯖꯇ ꯍꯥꯏꯔꯛꯏ, "ꯁꯤꯗ ꯂꯩꯔꯦ BRꯒꯤ ꯗꯣꯀꯨꯃꯦꯟꯠꯁꯤꯡ ꯑꯗꯣ꯫ ꯍꯟꯗꯛꯇꯤ ꯆꯌꯣꯜ 2ꯒꯤ ꯃꯅꯨꯡꯗ ꯄꯩꯁꯥꯁꯤꯡ ꯀ꯭ꯂꯤꯌꯥꯔ ꯇꯧꯊꯣꯛꯇꯕ ꯌꯥꯔꯣꯏ꯫" ꯁꯨꯔꯖꯅ ꯑꯃꯨꯛ ꯈꯨꯝꯂꯛꯏ, "ꯁꯥꯔ, ꯃꯁꯤꯗꯤ ꯃꯇꯝ ꯈꯔ ꯆꯪꯒꯅꯤ꯫" ꯑꯁꯨꯝꯅ ꯍꯥꯏꯗꯨꯅ ꯁꯨꯔꯖꯅ ꯚꯥꯁꯀꯔꯗ ꯄꯩꯁꯥ ꯄꯤꯖꯗꯨꯅ ꯊꯦꯝꯅꯅꯕ ꯍꯣꯠꯅꯔꯝꯃꯤ꯫ ꯃꯗꯨꯗ ꯚꯥꯁꯀꯔꯅ ꯆꯌꯣꯜ 2ꯗꯒꯤ ꯍꯦꯟꯕ ꯁꯨꯛꯌꯥ ꯌꯥꯔꯣꯏ ꯍꯥꯏꯅ ꯍꯥꯏꯈꯤ꯫ ꯅꯣꯡꯃ ꯚꯥꯁꯀꯔꯅ ꯍꯔꯁꯠ ꯃꯦꯍꯇꯥꯒꯤ ꯁ꯭ꯇꯦꯠꯃꯦꯟꯠ ꯑꯗꯨ ꯆꯦꯛ ꯇꯧꯔꯝꯃꯤ꯫ ꯃꯇꯝ ꯑꯁꯤꯗ ꯍꯔꯁꯠ ꯃꯦꯍꯇꯥꯒꯤ ꯁ꯭ꯇꯦꯠꯃꯦꯟꯠ ꯑꯗꯨꯗ ꯀ꯭ꯔꯣꯔ ꯀꯌꯥꯒꯤ ꯇ꯭ꯔꯥꯟꯖꯦꯛꯁꯟ ꯔꯦꯀꯣꯔꯗ ꯂꯩꯔꯝꯃꯤ꯫ ꯃꯁꯤꯃꯁꯨ ꯁ꯭ꯇꯦꯠꯃꯦꯟꯠ ꯑꯗꯨꯗꯒꯤ ꯈꯪꯏ ꯃꯗꯨꯗꯤ ꯍꯔꯁꯠ ꯃꯦꯍꯇꯥꯅ ꯕꯦꯡꯛ ꯑꯁꯤꯗꯒꯤ BR ꯂꯧꯈ꯭ꯔꯒ ꯀꯇꯥꯔꯤ ꯕꯦꯡꯛꯇꯗꯤ ꯄꯩꯁꯥꯁꯤꯡ ꯑꯗꯨ ꯄꯤꯔꯝꯗꯦ꯫ ꯃꯁꯤꯗ ꯅꯠꯇꯅ ꯍꯔꯁꯠ ꯃꯦꯍꯇꯥꯅ ꯀꯇꯥꯔꯤ ꯕꯦꯡꯛꯇꯒꯤꯁꯨ BR ꯂꯧꯗꯨꯅ ꯁꯤꯖꯤꯟꯅꯔꯝꯃꯤ꯫ ꯃꯁꯤ ꯈꯪꯂꯛꯄꯗ ꯚꯥꯁꯀꯔꯅ ꯌꯥꯝꯅ ꯉꯛꯂꯝꯃꯤ꯫ ꯍꯔꯁꯠ ꯃꯦꯍꯇꯥꯅ ꯕꯦꯡꯛꯀꯤ ꯄꯩꯁꯥꯁꯤꯡ ꯑꯗꯨꯁꯨ ꯃꯇꯝ ꯈꯔ ꯂꯩꯔꯒ ꯁꯤꯡꯗꯣꯛꯂꯝꯃꯤ꯫ ꯑꯉꯛꯄ ꯊꯧꯗꯣꯛ ꯑꯁꯤꯗꯒꯤ ꯚꯥꯁꯀꯔꯅ ꯍꯔꯁꯠ ꯃꯦꯍꯇꯥꯒꯤ ꯃꯔꯝꯗ ꯑꯦꯟꯀ꯭ꯋꯥꯏꯔꯤ ꯇꯧꯕ ꯍꯧꯔꯝꯃꯤ꯫ ꯚꯥꯁꯀꯔꯅ ꯏꯟꯚꯦꯁꯇꯤꯒꯦꯁꯟ ꯀꯌꯥ ꯇꯧꯔꯕ ꯃꯇꯨꯡꯗ ꯈꯪꯂꯛꯏ ꯃꯗꯨꯗꯤ ꯍꯔꯁꯠ ꯃꯦꯍꯇꯥꯅ ꯕꯦꯡꯛ ꯑꯅꯤꯃꯛꯇꯒꯤ BR ꯂꯧꯗꯨꯅ ꯁꯤꯌꯥꯔ ꯃꯥꯔꯀꯦꯠꯇ ꯏꯟꯚꯦꯁꯠ ꯇꯧꯗꯨꯅ ꯁꯤꯌꯥꯔ ꯑꯃ ꯍꯦꯛꯇ ꯃꯃꯜ ꯄꯤꯛꯅ ꯄꯤꯗꯨꯅ ꯂꯩꯔꯒ ꯃꯌꯥꯝꯗ ꯁꯤꯌꯥꯔ ꯑꯁꯤ ꯇꯨꯡꯗ ꯃꯃꯜ ꯌꯥꯝꯅ ꯋꯥꯡꯂꯛꯀꯅꯤ ꯍꯥꯏꯗꯨꯅ ꯂꯩꯍꯜꯂꯝꯃꯤ꯫ ꯃꯤꯌꯥꯝ ꯑꯗꯨꯅ ꯁꯤꯌꯥꯔ ꯑꯗꯨꯗ ꯏꯟꯚꯦꯁꯠ ꯃꯌꯥꯝ ꯑꯃ ꯇꯧꯕꯗꯒꯤ ꯃꯗꯨꯒꯤ ꯃꯃꯜ ꯌꯥꯝꯅ ꯋꯥꯡꯈꯠꯂꯝꯃꯤ꯫ ꯃꯃꯜ ꯌꯥꯝꯂꯕ ꯁ꯭ꯇꯣꯛ ꯑꯗꯨ ꯍꯔꯁꯠ ꯃꯦꯍꯇꯥꯅ ꯌꯣꯟꯊꯣꯛꯂꯝꯃꯤ꯫ ꯁ꯭ꯇꯣꯛ ꯑꯗꯨ ꯍꯔꯁꯠꯅ ꯌꯣꯟꯊꯣꯛꯈꯤꯕꯒ ꯃꯃꯜꯁꯨ ꯌꯥꯝꯅ ꯍꯟꯊꯈꯤ꯫ ꯑꯁꯨꯝꯅ ꯇꯧꯗꯨꯅ ꯍꯔꯁꯠ ꯃꯦꯍꯇꯥꯅ ꯑꯇꯣꯡꯕ ꯁꯦꯟꯐꯝꯁꯤꯡ ꯑꯗꯨꯅ ꯊꯝꯍꯧꯔꯒ ꯕꯦꯡꯛꯀꯤ ꯄꯩꯁꯥꯁꯤꯡ ꯑꯗꯨꯁꯨ ꯁꯤꯡꯗꯣꯛꯂꯝꯃꯤ꯫ ꯚꯥꯁꯀꯔꯅ ꯋꯥꯔꯤ ꯄꯨꯝꯅꯃꯛ ꯑꯁꯤ ꯈꯪꯂꯛꯄꯗ ꯆꯤꯌꯔꯃꯦꯟꯗ ꯍꯥꯏꯗꯣꯛꯀꯦ ꯍꯥꯏꯅ ꯈꯜꯂꯝꯃꯤ꯫ ꯑꯗꯨꯕꯨ ꯃꯗꯨꯗ ꯀꯔꯤꯁꯨ ꯀꯥꯟꯅꯔꯣꯏ ꯈꯜꯂꯛꯇꯨꯅ ꯍꯥꯏꯗꯣꯛꯂꯝꯗꯦ꯫ ꯑꯗꯨꯒ ꯁꯨꯔꯖꯀ ꯎꯅꯗꯨꯅ ꯗꯤꯜ ꯑꯃ ꯇꯧꯔꯝꯃꯤ꯫ ꯗꯤꯜ ꯑꯗꯨꯗꯤ ꯍꯔꯁꯠ ꯃꯦꯍꯇꯥꯅ ꯑꯦꯅꯤ ꯕꯦꯡꯛ ꯑꯃꯗꯒꯤ BR ꯂꯧꯕꯒ ꯃꯗꯨꯒꯤ ꯄ꯭ꯔꯣꯐꯤꯠꯇꯒꯤ 1% ꯃꯉꯣꯟꯗ ꯄꯤꯌꯨ ꯍꯥꯏꯅ ꯍꯥꯏꯔꯝꯃꯤ꯫ ꯑꯗꯨꯒ ꯁꯤꯌꯥꯔ ꯃꯥꯔꯀꯦꯠ ꯂꯩꯕ ꯌꯣꯟꯕꯒꯤ ꯄꯥꯎꯁꯨ ꯃꯉꯣꯟꯗ ꯄꯤꯔꯛꯅꯕ ꯍꯥꯏꯔꯝꯃꯤ꯫ ꯃꯔꯝꯗꯤ ꯍꯔꯁꯠꯅ ꯁ꯭ꯇꯣꯛ ꯑꯗꯨ ꯌꯣꯟꯊꯣꯛꯇꯨꯅ ꯃꯃꯜ ꯅꯦꯝꯊꯍꯟꯗ꯭ꯔꯤꯉꯩꯗ ꯃꯥꯁꯨ ꯁꯤꯌꯥꯔ ꯃꯥꯔꯀꯦꯠꯇ ꯏꯟꯚꯦꯁꯠ ꯇꯧꯗꯨꯅ ꯀꯥꯟꯅꯕ ꯐꯪꯍꯧꯅꯕ ꯍꯥꯏꯗꯨꯅ꯫ ꯚꯥꯁꯀꯔꯒꯤ ꯗꯤꯜ ꯑꯗꯨ ꯁꯨꯔꯖꯅ ꯎꯄꯥꯏ ꯑꯃꯠꯇ ꯂꯩꯇ꯭ꯔꯗꯨꯅ ꯌꯥꯔꯝꯃꯤ꯫ ꯗꯤꯜꯒꯤ ꯃꯇꯨꯡ ꯏꯟꯅ ꯍꯔꯁꯟꯅ ꯕꯦꯡꯛꯇꯒꯤ ꯕꯤꯌꯥꯔ ꯂꯧꯕꯗ 1% ꯄ꯭ꯔꯣꯐꯤꯠ ꯑꯗꯨ ꯚꯥꯁꯀꯔꯗ ꯄꯤꯔꯛꯂꯝꯃꯤ꯫ ꯚꯥꯁꯀꯔꯅ ꯕ꯭ꯂꯦꯛ ꯃꯅꯤꯁꯤꯡ ꯑꯁꯤ ꯋꯥꯏꯠ ꯑꯣꯟꯊꯣꯛꯅꯅꯕ ꯋꯥꯈꯜ ꯈꯟꯕꯗ ꯑꯦꯟꯊꯣꯅꯤꯒꯤ ꯃꯃꯥꯟꯅꯕ ꯑꯟꯋꯥꯔ ꯀꯧꯕ ꯑꯃꯒ ꯊꯦꯡꯅꯔꯝꯃꯤ꯫ ꯚꯥꯁꯀꯔꯅ ꯋꯥꯔꯤ ꯄꯨꯝꯅꯃꯛ ꯑꯟꯋꯥꯔꯗ ꯂꯤꯕꯗ ꯑꯟꯋꯥꯔꯅ ꯍꯥꯏꯔꯛꯏ, "ꯄꯩꯁꯥꯁꯤꯡ ꯑꯁꯤ ꯑꯩꯈꯣꯏꯅ ꯂꯣꯇ꯭ꯔꯤ ꯇꯧꯕ ꯃꯤꯁꯤꯡꯗ ꯄꯤꯔꯕꯗꯤ ꯂꯣꯇ꯭ꯔꯤ ꯐꯥꯎꯕꯒꯤ ꯄꯩꯁꯥ ꯑꯗꯨ ꯇꯦꯛꯁ ꯈꯔ ꯀꯛꯍꯧꯔꯒ ꯑꯔꯦꯝꯕ ꯄꯩꯁꯥꯁꯤꯡ ꯑꯗꯨ ꯅꯪꯒꯤ ꯕꯦꯡꯛ ꯑꯦꯀꯥꯎꯟꯗ ꯗꯥꯏꯔꯦꯛ ꯆꯪꯂꯛꯂꯒꯅꯤ꯫" ꯑꯁꯨꯝ ꯇꯧꯗꯨꯅ ꯚꯥꯁꯀꯔꯅ ꯑꯍꯥꯟꯕꯗ 25,000 ꯂꯣꯇꯔꯤꯗꯒꯤ ꯐꯪꯂꯝꯃꯤ꯫ ꯇꯦꯛꯁ ꯀꯛꯈ꯭ꯔꯕ ꯃꯇꯨꯡꯗ ꯚꯥꯁꯀꯔꯅ ꯂꯨꯄꯥ 17,000 ꯐꯪꯂꯝꯃꯤ꯫ 17,000 ꯑꯗꯨ ꯚꯥꯁꯀꯔꯅ ꯑꯃꯨꯛ ꯁꯤꯌꯔ ꯃꯥꯔꯀꯦꯠꯇ ꯏꯟꯚꯦꯁ ꯇꯧꯔꯝꯃꯤ꯫ ꯑꯁꯨꯝꯅ 17,000ꯇꯒꯤ ꯂꯥꯈ 70 ꯌꯧꯔꯛꯈꯤ꯫ ꯍꯔꯁꯠ ꯃꯦꯍꯇꯥꯅ ꯁꯤꯌꯔ ꯃꯥꯔꯀꯦꯠꯀꯤ ꯑꯔꯣꯟꯕ ꯄꯨꯝꯅꯃꯛ ꯍꯥꯏꯔꯛꯄꯅ ꯚꯥꯁꯀꯔꯅ ꯌꯥꯝꯂꯕ ꯁꯦꯟꯐꯝ ꯑꯗꯨ ꯑꯃꯨꯛꯇꯗ ꯐꯪꯕ ꯉꯝꯂꯝꯕꯅꯤ꯫ ꯁꯤꯟ ꯑꯁꯤꯗꯒꯤ ꯑꯃꯨꯛ ꯂꯛꯁꯃꯟꯅ ꯋꯥꯍꯪ ꯍꯪꯕ ꯑꯗꯨ ꯎꯠꯂꯛꯇꯨꯅ ꯚꯥꯁꯀꯔꯅ ꯈꯨꯝꯂꯛꯏ, "ꯁꯥꯔ, ꯅꯣꯡꯃ ꯑꯩꯉꯣꯟꯗ ꯂꯣꯇ꯭ꯔꯤ ꯐꯥꯎꯔꯛꯈꯤ꯫ ꯃꯗꯨꯒꯤ ꯄꯩꯁꯥ ꯑꯗꯨꯅ ꯁꯤꯌꯔ ꯃꯥꯔꯀꯦꯠꯇ ꯑꯃꯨꯛ ꯏꯟꯚꯦꯁ ꯇꯧꯗꯨꯅ ꯇꯞꯅ ꯇꯞꯅ ꯀꯥꯟꯅꯔꯛꯈꯤꯕꯅꯤ꯫" ꯂꯛꯁꯃꯟꯅ ꯑꯃꯨꯛ ꯍꯪꯂꯛꯏ, "ꯅꯪꯅ ꯅꯣꯡꯃꯗ ꯂꯨꯄꯥ ꯂꯥꯈ 70 ꯀꯔꯝꯅ ꯈꯔꯁꯥ ꯇꯧꯈ꯭ꯔꯤꯕꯅꯣ?" ꯚꯥꯁꯀꯔꯅ ꯈꯨꯝꯂꯛꯏ, "ꯁꯥꯔ, ꯅꯣꯡꯃ ꯑꯩꯒꯤ ꯏꯆꯟꯅꯨꯄꯤ ꯂꯨꯍꯣꯡꯅꯕ ꯍꯥꯏꯗꯨꯅ ꯑꯩꯒꯤ ꯅꯨꯄꯤꯒ ꯏꯆꯟꯅꯨꯄꯤ ꯑꯗꯨꯒ ꯄꯨꯗꯨꯅ ꯁꯣꯄꯤꯡ ꯃꯣꯜ ꯑꯃꯗ ꯆꯠꯈꯤ꯫ ꯃꯇꯝ ꯑꯗꯨꯗ ꯑꯩꯒꯤ ꯁꯛꯐꯝ ꯌꯦꯡꯂꯒ ꯃꯈꯣꯏꯅ ꯀꯔꯤꯁꯨ ꯈꯟꯗꯅ ꯀꯔꯦꯝꯅꯔꯛꯈꯤ꯫ ꯃꯗꯨꯗ ꯑꯩꯅ ꯁꯥꯎꯅꯤꯡꯗꯨꯅ ꯍꯜꯂꯛꯂꯒ ꯒꯥꯔꯤ ꯑꯍꯟꯕ ꯑꯃ ꯂꯩꯈꯤ꯫ ꯑꯗꯨꯒ ꯑꯃꯨꯛ ꯁꯣꯄꯤꯡ ꯃꯣꯜ ꯑꯗꯨꯗ ꯆꯠꯇꯨꯅ ꯃꯈꯣꯏꯒꯤ ꯐꯤꯔꯣꯜꯁꯤꯡ ꯑꯗꯨ ꯑꯩꯅ ꯂꯣꯏꯅ ꯂꯩꯔꯛꯈꯤ꯫ ꯃꯔꯝ ꯑꯗꯨꯅ ꯅꯣꯡꯃ ꯑꯗꯨꯗ ꯂꯨꯄꯥ ꯂꯥꯈ 70 ꯑꯗꯨ ꯈꯔꯁꯥ ꯇꯧꯈꯤꯕꯅꯤ꯫" ꯃꯇꯥꯡ ꯑꯁꯤꯗꯒꯤ ꯑꯃꯨꯛ ꯋꯥꯔꯤꯒꯤ ꯁꯤꯟ ꯑꯗꯨ ꯎꯠꯂꯛꯏ꯫ ꯃꯦꯍꯇꯥꯅ ꯕꯤꯌꯥꯔ ꯂꯧꯕꯒꯤ ꯄ꯭ꯔꯣꯐꯤꯠ 1% ꯑꯗꯨ ꯄꯤꯔꯛꯇꯨꯅ ꯚꯥꯁꯀꯔꯅ ꯁꯦꯟꯐꯝ ꯑꯗꯨ ꯄꯨꯗꯨꯅ ꯑꯟꯋꯥꯔꯒꯤ ꯃꯅꯥꯛꯇ ꯂꯥꯛꯂꯝꯃꯤ꯫ ꯃꯇꯥꯡ ꯑꯁꯤꯗ ꯑꯟꯋꯥꯔꯅ ꯚꯥꯁꯀꯔꯗ ꯐꯦꯛ ꯀꯝꯄꯦꯅꯤ ꯑꯃ ꯍꯥꯡꯗꯣꯛꯅꯅꯕ ꯑꯥꯏꯗꯤꯌꯥ ꯄꯤꯔꯛꯂꯝꯃꯤ꯫ ꯃꯔꯝ ꯑꯁꯤꯗꯒꯤ ꯚꯥꯁꯀꯔꯅ ꯁꯨꯃꯇꯤꯒꯤ ꯃꯃꯤꯡꯗ ꯐꯨꯗ ꯕꯤꯖꯤꯅꯦꯁꯀꯤ ꯀꯝꯄꯅꯤ ꯑꯃ ꯍꯥꯡꯂꯝꯃꯤ꯫ ꯃꯁꯤꯒ ꯃꯔꯤ ꯂꯩꯅꯅ ꯁꯦꯝꯖꯤꯟꯕ ꯑꯦꯀꯥꯎꯟ ꯀꯌꯥꯁꯨ ꯍꯥꯡꯗꯣꯛꯂꯝꯃꯤ꯫ ꯃꯔꯝꯗꯤ ꯑꯇꯣꯞꯄ ꯂꯝꯗꯒꯤ ꯄꯣꯠ ꯆꯩ ꯊꯥꯗꯣꯛ ꯊꯥꯖꯤꯟ ꯇꯧꯅꯅꯕ ꯑꯦꯀꯥꯎꯟꯅꯤ ꯍꯥꯏꯕ ꯌꯥꯅꯅꯕꯒꯤꯗꯃꯛꯇ꯫ ꯃꯇꯝ ꯑꯁꯤꯗ ꯚꯥꯁꯀꯔ ꯌꯨ ꯊꯛꯄꯒꯤ ꯍꯩꯅꯕꯤꯁꯨ ꯍꯧꯔꯛꯂꯝꯃꯤ꯫ ꯑꯁꯨꯝꯅ ꯅꯣꯡꯃ ꯅꯣꯡꯃꯒꯤ ꯚꯥꯁꯀꯔꯗ ꯑꯍꯣꯡꯕ ꯂꯥꯛꯈꯤ꯫ ꯄꯩꯁꯥ ꯄꯥꯏꯕꯒꯤ ꯃꯨꯛꯄ ꯑꯗꯨ ꯍꯧꯔꯛꯈꯤ꯫ ꯚꯥꯁꯀꯔꯒꯤ ꯑꯑꯣꯟꯕ ꯃꯇꯧ ꯑꯁꯤꯗ ꯁꯨꯃꯇꯤꯅ ꯌꯥꯅꯤꯡꯂꯝꯗꯦ꯫ ꯅꯣꯡꯃ ꯀꯇꯥꯔꯤ ꯕꯦꯡꯛꯀꯤ ꯃꯦꯅꯦꯖꯔ ꯑꯗꯨ ꯊꯕꯛ ꯑꯃꯒꯤ ꯚꯥꯁꯀꯔꯒꯤ ꯃꯅꯥꯛꯇ ꯂꯥꯛꯂꯝꯃꯤ꯫ ꯃꯈꯣꯏ ꯑꯅꯤꯅ ꯋꯥꯔꯤ ꯁꯥꯟꯅꯕꯗ ꯕꯤꯌꯥꯔꯒꯤ ꯃꯔꯝꯗꯁꯨ ꯋꯥꯔꯤ ꯁꯥꯔꯛꯈꯤ꯫ ꯃꯇꯥꯡ ꯑꯁꯤꯗ ꯚꯥꯁꯀꯔꯅ ꯍꯥꯏꯔꯛꯏ, "ꯍꯔꯁꯠ ꯃꯦꯍꯇꯥꯗꯒꯤ ꯕꯤꯌꯥꯔꯒꯤ ꯁꯦꯟꯐꯝ ꯀ꯭ꯔꯣꯔ 90 ꯄꯤꯔꯛꯀꯗꯕ ꯋꯥꯠꯂꯤ꯫ ꯃꯁꯤꯒꯤ ꯑꯇꯣꯞꯄꯗ ꯃꯈꯥ ꯇꯥꯕ ꯕꯤꯌꯥꯔ ꯂꯧꯅꯕꯁꯨ ꯍꯥꯏꯔꯛꯂꯤ, ꯁꯥꯔ꯫" ꯋꯥꯍꯩ ꯑꯁꯤ ꯇꯥꯕꯗ ꯀꯇꯥꯔꯤ ꯕꯦꯡꯛꯀꯤ ꯃꯦꯅꯦꯖꯔ ꯑꯗꯨ ꯌꯥꯝꯅ ꯉꯛꯂꯝꯃꯤ꯫ ꯑꯗꯨꯒ ꯍꯥꯏꯔꯛꯏ, "ꯀꯔꯤ ꯍꯥꯏꯕ? 90 ꯀ꯭ꯔꯣꯔꯒꯤ ꯕꯤꯌꯥꯔ ꯍꯥꯏꯕ? ꯑꯗꯨꯛ ꯌꯥꯝꯕ ꯁꯦꯟꯐꯝ ꯑꯗꯨꯒꯤ ꯕꯤꯌꯥꯔꯗꯤ ꯑꯩꯅ ꯄꯥꯁ ꯇꯧꯈꯤꯗ꯭ꯔꯤ꯫ ꯌꯥꯝꯂꯕꯗ ꯀ꯭ꯔꯣꯔ 1 ꯅꯠꯇ꯭ꯔꯒ 2ꯒꯤ ꯕꯤꯌꯥꯔ ꯉꯥꯛꯇꯅꯤ ꯑꯩꯅ ꯄꯥꯁ ꯇꯧꯈꯤꯕ꯫ ꯑꯗꯨꯒ ꯃꯁꯤꯗ ꯇꯧꯔꯤꯕ ꯁꯤꯒꯅꯦꯆꯔ ꯑꯁꯤꯁꯨ ꯑꯩꯒꯤ ꯅꯠꯇꯦ꯫ ꯍꯔꯁꯠ ꯃꯦꯍꯇꯥꯅ ꯑꯩꯒꯤ ꯁꯥꯁꯤꯟꯅꯕ ꯁꯤꯒꯅꯦꯆꯔ ꯇꯧꯔꯤꯕꯅꯤ꯫ ꯀꯔꯤꯒꯨꯝꯕ RBIꯅ ꯏꯟꯀ꯭ꯋꯥꯔꯤ ꯇꯧꯔꯛꯂꯕꯗꯤ ꯑꯩꯍꯥꯛꯇꯤ ꯁꯣꯏꯗꯅ ꯖꯦꯜꯗ ꯂꯩꯔꯒꯅꯤ꯫" ꯑꯁꯨꯝꯅ ꯍꯥꯏꯔꯝꯂꯒ ꯃꯦꯅꯦꯖꯔ ꯑꯗꯨ ꯋꯥꯈꯜ ꯈꯟꯕ ꯍꯦꯟꯖꯤꯟꯗꯨꯅ ꯃꯐꯝ ꯑꯁꯤꯃꯛꯇꯗ ꯍꯥꯔꯠ ꯑꯦꯇꯦꯛ ꯇꯧꯔꯛꯂꯝꯃꯤ ꯑꯃꯁꯨꯡ ꯃꯐꯝ ꯑꯗꯨꯗ ꯑꯗꯨꯃꯛ ꯁꯤꯈꯤ꯫ ꯃꯊꯪꯒꯤ ꯁꯤꯟꯗ ꯁꯨꯔꯖꯅ ꯚꯥꯁꯀꯔꯒꯤ ꯃꯅꯥꯛꯇ ꯂꯥꯛꯇꯨꯅ ꯑꯅꯧꯕ ꯕꯤꯌꯥꯔꯒꯤ ꯃꯔꯝꯗ ꯍꯥꯏꯔꯝꯃꯤ꯫ ꯚꯥꯁꯀꯔ ꯌꯥꯝꯅ ꯁꯥꯎꯗꯨꯅ ꯍꯥꯟꯅꯒꯤ ꯕꯤꯌꯥꯔꯒꯤ ꯀ꯭ꯔꯣꯔ 90 ꯑꯗꯨ ꯁꯤꯡꯗꯣꯔꯛꯈꯣ, ꯑꯗꯨꯒ ꯑꯅꯧꯕ ꯕꯤꯌꯥꯔ ꯐꯪꯒꯅꯤ ꯍꯥꯏꯅ ꯍꯥꯏꯔꯝꯃꯤ꯫ ꯃꯊꯪꯒꯤ ꯁꯤꯟꯗ ꯑꯃꯨꯛ ꯁꯝꯕꯥ ꯑꯗꯨ ꯁ꯭ꯃꯒꯂꯤꯡꯒꯤ ꯀꯦꯁꯇ ꯄꯨꯂꯤꯁꯅ ꯐꯥꯗꯨꯅ ꯖꯦꯜꯗ ꯊꯝꯂꯝꯃꯤ꯫ ꯚꯥꯁꯀꯔꯅ ꯄꯨꯂꯤꯁꯇ ꯄꯩꯁꯥ ꯄꯤꯖꯗꯨꯅ ꯁꯝꯕꯥꯕꯨ ꯊꯥꯗꯣꯛꯍꯜꯂꯝꯃꯤ꯫ ꯚꯥꯁꯀꯔꯒꯤ ꯃꯁꯦꯟ ꯅꯨꯄꯥꯅ ꯚꯥꯁꯀꯔꯒꯤ ꯃꯅꯥꯛꯇ ꯂꯥꯛꯇꯨꯅ ꯏꯃꯥꯔꯖꯦꯟꯁꯤꯒꯤꯅꯤ ꯍꯥꯏꯗꯨꯅ ꯄꯩꯁꯥ ꯈꯔ ꯄꯤꯕꯤꯅꯕ ꯍꯥꯏꯔꯝꯃꯤ꯫ ꯇꯥꯟꯖꯥ ꯑꯁꯤꯗ ꯁꯨꯃꯇꯤꯒ ꯃꯃꯥꯒ ꯌꯥꯝꯅ ꯁꯥꯊꯤꯅ ꯈꯠꯅꯔꯛꯈꯤ꯫ ꯃꯔꯝꯗꯤ ꯐꯨꯗ ꯕꯤꯖꯤꯅꯦꯁꯀꯤ ꯑꯥꯏꯗꯤꯌꯥꯁꯤ ꯃꯃꯥꯒꯤꯅꯤ, ꯑꯗꯨꯒ ꯁꯨꯃꯇꯤꯅ ꯃꯁꯤꯗ ꯃꯥꯏ ꯄꯥꯛꯇꯨꯅ ꯄꯩꯁꯥ ꯄꯥꯏꯈ꯭ꯔꯤꯕ ꯑꯁꯤꯁꯨ ꯃꯃꯥꯒꯤ ꯃꯔꯝꯗꯒꯤꯅꯤ ꯍꯥꯏꯅ ꯍꯥꯏꯔꯛꯄ ꯑꯗꯨꯗ ꯁꯨꯃꯇꯤꯗꯤ ꯃꯩ ꯍꯧꯅ ꯁꯥꯎꯅꯤꯡꯂꯝꯃꯤ꯫ ꯑꯗꯨꯒ ꯃꯥꯒꯤ ꯗꯨꯀꯥꯟ ꯑꯗꯨ ꯊꯨꯒꯥꯏꯔꯛꯈꯤ꯫ ꯊꯧꯗꯣꯛ ꯑꯁꯤꯗ ꯆꯍꯤ ꯀꯌꯥꯗꯒꯤ ꯋꯥ ꯑꯃꯠꯇ ꯉꯥꯡꯂꯛꯇ꯭ꯔꯕ ꯚꯥꯁꯀꯔꯒꯤ ꯃꯄꯥꯅ ꯊꯣꯛꯂꯛꯇꯨꯅ ꯚꯥꯁꯀꯔꯒꯤ ꯈꯨꯗꯥꯡ ꯄꯥꯏꯗꯨꯅ ꯄꯨꯁꯤꯟꯈ꯭ꯔꯒ ꯍꯪꯂꯛꯏ, "ꯅꯪ ꯁꯦꯡꯅ ꯈꯨꯝꯃꯨ, ꯅꯪꯅ ꯇꯧꯔꯤꯕ ꯊꯕꯛ ꯑꯁꯤ ꯀꯔꯤꯅꯣ? ꯐꯨꯗ ꯕꯤꯖꯤꯅꯦꯁ ꯑꯁꯤꯒꯤ ꯕꯤꯜ ꯑꯁꯤ ꯌꯦꯡꯕꯗ ꯑꯁꯦꯡꯕ ꯅꯠꯇꯦ ꯍꯥꯏꯕ ꯈꯪꯏ꯫ ꯃꯁꯤꯃꯁꯨ ꯀꯥꯎꯒꯅꯨ, ꯑꯩꯁꯦ ꯅꯪꯒꯤ ꯅꯄꯥꯅꯤ, ꯑꯗꯨꯒ ꯆꯥꯔꯇꯔ ꯑꯦꯀꯥꯎꯟꯇꯦꯟꯠꯁꯨ ꯑꯣꯏꯔꯝꯂꯤꯕꯅꯤ꯫" ꯋꯥꯍꯩ ꯑꯁꯤ ꯇꯥꯔꯒ ꯚꯥꯁꯀꯔꯅ ꯋꯥꯔꯤꯁꯤꯡ ꯑꯗꯨ ꯄꯨꯝꯅꯃꯛ ꯃꯄꯥꯗ ꯇꯝꯂꯝꯃꯤ꯫ ꯋꯥꯔꯤ ꯄꯨꯝꯅꯃꯛ ꯈꯪꯂꯕ ꯃꯇꯨꯡꯗ ꯃꯄꯥꯅ ꯚꯥꯁꯀꯔꯕꯨ ꯑꯆꯨꯝꯕ ꯂꯝꯕꯤ ꯇꯥꯛꯄꯤꯔꯝꯃꯤ꯫ ꯚꯥꯁꯀꯔꯁꯨ ꯃꯄꯥꯒꯤ ꯋꯥ ꯇꯥꯕꯗꯒꯤ ꯄꯩꯁꯥꯒꯤ ꯇꯨꯡꯗ ꯉꯥꯎꯔꯝꯕ ꯑꯗꯨ ꯒ꯭ꯌꯥꯟ ꯇꯥꯔꯛꯇꯨꯅ ꯃꯁꯦꯟ ꯅꯨꯄꯥꯒꯤ ꯑꯃꯗꯤ ꯁꯝꯕꯥꯒꯤ ꯃꯇꯦꯡ ꯄꯥꯡꯕꯤꯔꯝꯃꯤ꯫ ꯑꯗꯨꯒ ꯃꯥꯅ ꯍꯥꯟꯅ ꯃꯤꯉꯣꯟꯗ ꯊꯃꯣꯏ ꯁꯣꯛꯍꯟꯈꯤꯕꯁꯤꯡ ꯑꯗꯨꯁꯨ ꯂꯥꯜꯂꯦ ꯍꯥꯏꯅ ꯍꯥꯏꯖꯔꯝꯃꯤ꯫ ꯃꯁꯤꯒꯤ ꯃꯇꯨꯡꯗ ꯅꯣꯡꯃ ꯖꯦꯅꯦꯔꯦꯜ ꯃꯦꯅꯦꯖꯔꯅ ꯚꯥꯁꯀꯔꯕꯨ ꯀꯧꯗꯨꯅ ꯍꯪꯂꯛꯏ, "ꯅꯍꯥꯛꯅ ꯀꯔꯤ ꯃꯔꯝꯒꯤꯅꯣ ꯍꯔꯁꯠ ꯃꯦꯍꯇꯥꯒꯤ ꯕꯤꯌꯥꯔ ꯑꯦꯄ꯭ꯔꯨꯞ ꯇꯧꯗ꯭ꯔꯤꯕꯗꯣ?" ꯚꯥꯁꯀꯔꯅ ꯈꯨꯝꯂꯛꯏ, "ꯁꯥꯔ, ꯃꯈꯣꯏꯗꯒꯤ 90 ꯀ꯭ꯔꯣꯔ ꯁꯤꯡꯗꯣꯔꯛꯀꯗꯕ ꯗ꯭ꯌꯨ ꯂꯩꯔꯤ꯫ ꯑꯗꯨꯅ ꯑꯩꯅ ꯀꯔꯝꯅ ꯃꯈꯥ ꯇꯥꯕ ꯕꯤꯌꯥꯔ ꯑꯦꯄ꯭ꯔꯨꯞ ꯇꯧꯒꯗꯧꯔꯤꯕꯅꯣ, ꯁꯥꯔ?" ꯖꯦꯅꯦꯔꯦꯜ ꯃꯦꯅꯦꯖꯔ ꯑꯗꯨꯅ ꯄꯨꯝꯅꯃꯛ ꯑꯣꯏꯗꯨꯅꯁꯨ ꯕꯤꯌꯥꯔ ꯑꯗꯨ ꯑꯦꯄ꯭ꯔꯨꯞ ꯇꯧꯈꯤꯅꯕ ꯍꯥꯏꯕꯗ ꯚꯥꯁꯀꯔꯅ ꯀꯣꯟꯅ ꯃꯉꯣꯟꯗ ꯑꯋꯥꯕ ꯇꯥꯒꯅꯤ ꯈꯟꯗꯨꯅ ꯕꯦꯡꯛ ꯑꯗꯨꯗꯒꯤ ꯔꯤꯖꯥꯏꯟ ꯇꯧꯔꯛꯈꯤ꯫ ꯑꯁꯨꯝꯅ ꯚꯥꯁꯀꯔꯅ ꯔꯤꯖꯥꯏꯟ ꯇꯧꯈꯤꯕ ꯍꯦꯛ ꯅꯣꯡꯉꯥꯟꯕꯒ CBI officer ꯂꯛꯁꯃꯟꯅ ꯃꯥꯒꯤ ꯇꯤꯝ ꯑꯗꯨꯒ ꯂꯣꯏꯅꯗꯨꯅ ꯂꯥꯛꯂꯒ ꯚꯥꯁꯀꯔꯕꯨ ꯏꯟꯚꯦꯁꯇꯤꯒꯦꯁꯟ ꯇꯧꯗꯨꯅ ꯄꯨꯔꯛꯈꯤꯕꯅꯤ꯫ ꯋꯥꯔꯤꯒꯤ ꯁꯤꯟ ꯂꯣꯏꯗꯨꯅ ꯂꯛꯁꯃꯟꯅ ꯚꯥꯁꯀꯔꯗ ꯍꯥꯏꯔꯛꯏ, "ꯅꯪꯅ ꯕ꯭ꯂꯦꯛ ꯃꯅꯤꯁꯤꯡ ꯑꯁꯤ ꯋꯥꯏꯠ ꯑꯣꯟꯊꯣꯛꯇꯨꯅ ꯅꯪꯒꯤ ꯑꯦꯀꯥꯎꯟꯠꯇ ꯌꯥꯎꯔꯤꯕ ꯑꯁꯤ ꯃꯤꯀꯨꯞ ꯑꯃꯗ ꯑꯩꯅ ꯃꯥꯡꯍꯟꯈꯤꯕ ꯉꯝꯃꯤ꯫ ꯑꯩꯅ ꯏꯟꯀꯝ ꯇꯦꯛꯁ ꯑꯣꯐꯤꯁꯔꯗ ꯍꯥꯏꯗꯣꯛꯂꯕꯗꯤ ꯅꯪ ꯁꯣꯏꯗꯅ ꯖꯦꯜꯗꯁꯨ ꯂꯩꯒꯅꯤ꯫ ꯑꯗꯨꯅ ꯀ꯭ꯔꯣꯔ 100 ꯑꯗꯨ ꯍꯔꯁꯠ ꯃꯦꯍꯇꯥꯗ ꯌꯥꯝꯅ ꯐꯖꯅ ꯄꯤꯊꯣꯛꯈꯣ꯫" ꯋꯥꯍꯩ ꯑꯁꯤꯗꯒꯤ ꯑꯩꯈꯣꯏꯅ ꯈꯪꯏ ꯃꯗꯨꯗꯤ ꯂꯛꯁꯃꯟ, ꯖꯦꯅꯦꯔꯦꯜ ꯃꯦꯅꯦꯖꯔ ꯑꯃꯁꯨꯡ ꯍꯔꯁꯠ ꯃꯦꯍꯇꯥ ꯑꯁꯤ ꯑꯔꯣꯟꯕꯗ ꯃꯔꯤ ꯂꯩꯅꯕ ꯑꯣꯏꯔꯝꯃꯤ꯫ ꯑꯁꯨꯝꯅ ꯚꯥꯁꯀꯔꯒꯤ ꯀ꯭ꯔꯣꯔ 100 ꯑꯗꯨ ꯍꯔꯁꯠꯇ ꯄꯤꯈ꯭ꯔꯕꯗꯤ ꯍꯔꯁꯠꯇ ꯇꯣꯜꯂꯤꯕ ꯕꯦꯡꯛꯀꯤ ꯁꯦꯟꯐꯝꯁꯤꯡ ꯑꯗꯨ ꯁꯤꯡꯗꯣꯛꯈ꯭ꯔꯅꯤ, ꯑꯗꯨꯒ ꯚꯥꯁꯀꯔꯁꯨ ꯖꯦꯜꯗ ꯆꯪꯂꯔꯣꯏ ꯍꯥꯏꯅ ꯚꯥꯁꯀꯔꯗ ꯍꯥꯏꯔꯝꯃꯤ꯫ ꯄꯨꯝꯅꯃꯛ ꯑꯁꯤꯗ ꯖꯦꯅꯦꯔꯦꯜ ꯃꯦꯅꯦꯖꯔꯁꯨ ꯌꯥꯎꯔꯝꯕꯅ ꯚꯥꯁꯀꯔꯅ ꯎꯄꯥꯏ ꯂꯩꯇꯅ ꯃꯥꯒꯤ ꯑꯦꯀꯥꯎꯟꯠꯇꯒꯤ ꯀ꯭ꯔꯣꯔ 100 ꯑꯗꯨ ꯇ꯭ꯔꯥꯟꯁꯐꯔ ꯇꯧꯊꯣꯛꯂꯝꯃꯤ, ꯑꯗꯨꯒ ꯍꯜꯂꯛꯈꯤ꯫ ꯃꯊꯪꯒꯤ ꯅꯨꯃꯤꯠꯇ ꯃꯌꯥꯝ ꯑꯗꯨ ꯑꯉꯛꯄ ꯊꯧꯗꯣꯛ ꯑꯃ ꯈꯪꯂꯛꯈꯤ, ꯃꯗꯨꯗꯤ ꯚꯥꯁꯀꯔꯅ ꯅꯨꯃꯤꯠ 10ꯅꯤꯒꯤ ꯃꯃꯥꯡꯗ ꯕꯦꯡꯛꯇ ꯊꯝꯕ ꯄꯩꯁꯥꯁꯤꯡ ꯄꯨꯝꯅꯃꯛ ꯂꯧꯊꯣꯛꯇꯨꯅ ꯄꯨꯈꯤꯔꯝꯃꯤ ꯍꯥꯏꯕ꯫ ꯚꯥꯁꯀꯔꯅ ꯇ꯭ꯔꯥꯟꯁꯐꯔ ꯇꯧꯕ ꯑꯗꯨ ꯖꯦꯅꯦꯔꯦꯜ ꯃꯦꯅꯦꯖꯔꯁꯨ ꯄꯥꯈꯠꯄ ꯑꯃꯒ ꯂꯣꯏꯅꯅ ꯀꯨꯞꯅ ꯌꯦꯡꯍꯧꯈꯤꯗꯦ꯫ ꯃꯔꯝ ꯑꯁꯤꯅ ꯚꯥꯁꯀꯔꯅ ꯆꯂꯥꯛ ꯁꯥꯟꯅꯈꯤꯕꯅꯤ꯫ ꯃꯊꯪꯒꯤ ꯁꯤꯟꯗ ꯚꯥꯁꯀꯔꯅ ꯃꯥꯒꯤ ꯐꯦꯃꯤꯂꯤꯒ ꯄꯨꯟꯅ ꯐ꯭ꯂꯥꯏꯠ ꯇꯣꯡꯗꯨꯅ ꯑꯃꯦꯔꯤꯀꯥꯗ ꯆꯠꯂꯝꯃꯤ꯫ ꯃꯇꯥꯡ ꯑꯁꯤꯗ ꯚꯥꯁꯀꯔꯅ ꯃꯄꯥꯗ ꯋꯥꯔꯤ ꯄꯨꯝꯅꯃꯛ ꯂꯤꯈꯤꯕ ꯑꯗꯨꯗ ꯃꯄꯥꯅ ꯍꯥꯏꯔꯛꯄ ꯑꯗꯨ ꯎꯠꯂꯛꯏ꯫ ꯃꯄꯥꯅ ꯚꯥꯁꯀꯔꯗ ꯍꯥꯏ, "ꯅꯪꯒꯤ ꯑꯦꯀꯥꯎꯟꯠꯇ ꯌꯥꯎꯔꯤꯕ ꯄꯩꯁꯥꯁꯤꯡ ꯑꯗꯨꯒꯤ ꯃꯔꯝꯗ CBI ꯑꯃꯁꯨꯡ RBIꯒꯤ ꯑꯣꯐꯤꯁꯔꯁꯤꯡ ꯑꯃꯗꯤ ꯏꯟꯀꯝ ꯇꯦꯛꯁꯀꯤ ꯑꯣꯐꯤꯁꯔꯁꯤꯡꯅ ꯁꯣꯏꯗꯅ ꯊꯤꯒꯠꯂꯛꯂꯒꯅꯤ꯫ ꯃꯗꯨꯗ ꯆꯦꯟꯐꯝ ꯑꯃꯠꯇ ꯂꯩꯔꯣꯏ꯫ ꯑꯗꯨꯅ ꯅꯪꯒꯤ ꯄꯩꯁꯥꯁꯤꯡ ꯑꯗꯨ ꯂꯣꯏꯅ ꯂꯧꯊꯣꯛꯂꯣ, ꯑꯗꯨꯒ ꯑꯃꯦꯔꯤꯀꯥꯗ ꯌꯨꯝ ꯑꯃ ꯂꯧꯗꯨꯅ ꯂꯩꯔꯨꯔꯁꯤ꯫ ꯑꯁꯨꯝꯅ ꯍꯥꯟꯅ ꯄ꯭ꯂꯥꯟ ꯇꯧꯗꯨꯅ ꯚꯥꯁꯀꯔꯅ ꯌꯥꯝꯂꯕ ꯁꯦꯟꯐꯝ ꯑꯗꯨ ꯄꯨꯗꯨꯅ ꯑꯃꯦꯔꯤꯀꯥꯗ ꯂꯥꯛꯈꯤ ꯑꯃꯁꯨꯡ ꯖꯦꯅꯔꯦꯜ ꯃꯦꯅꯦꯖꯔ ꯑꯃꯗꯤ ꯍꯔꯁꯠ ꯃꯦꯍꯇꯥ ꯑꯗꯨꯒ ꯂꯛꯁꯃꯟꯒꯤ ꯃꯔꯝꯗ ꯄꯥꯎ ꯄꯨꯝꯅꯃꯛ ꯇꯝꯊꯣꯛꯇꯨꯅ ꯐꯥꯍꯟꯈꯤ꯫ ꯑꯁꯨꯝꯅ ꯃꯈꯣꯏ ꯑꯍꯨꯝꯗ ꯃꯔꯥꯜ ꯄꯨꯝꯅꯃꯛ ꯁꯤꯖꯤꯟꯗꯨꯅ ꯚꯥꯁꯀꯔꯅ ꯑꯃꯦꯔꯤꯀꯥꯗ ꯌꯥꯝꯅ ꯅꯨꯡꯉꯥꯏꯅ ꯂꯩꯈꯤ꯫ ꯑꯗꯨꯒ ꯃꯇꯥꯡ ꯑꯁꯤꯗ ꯐꯤꯂꯝ ꯑꯁꯤꯒꯤ ꯑꯔꯣꯏꯕ ꯁꯔꯨꯛ ꯑꯣꯏꯈꯤ꯫ ꯃꯌꯥꯝꯅ ꯐꯤꯂꯝ ꯑꯁꯤꯕꯨ ꯄꯥꯝꯕꯤꯔꯕꯗꯤ ꯂꯥꯏꯛ ꯇꯧꯕꯤꯔꯝꯃꯨ ꯑꯃꯁꯨꯡ ꯚꯤꯗꯤꯑꯣ ꯑꯁꯤꯕꯨ ꯑꯗꯣꯝ ꯑꯗꯣꯝꯒꯤ ꯋꯥꯆꯞ, ꯏꯟꯁꯇꯥꯒ꯭ꯔꯥꯝꯗꯁꯨ ꯁꯤꯌꯥꯔ ꯇꯧꯕꯤꯔꯝꯃꯨ꯫ ꯑꯗꯣꯝꯒꯤ ꯇꯧꯕꯤꯃꯜ ꯀꯥꯎꯖꯔꯣꯏ꯫ ꯃꯊꯪꯒꯤ ꯅꯨꯡꯉꯥꯏꯔꯕ ꯐꯤꯂꯝ ꯑꯃꯗ ꯑꯃꯨꯛ ꯊꯦꯡꯅꯃꯤꯟꯅꯁꯤ꯫ ꯉꯁꯤꯒꯤ ꯑꯣꯏꯅꯗꯤ ꯃꯇꯥꯡ ꯑꯁꯤꯗ ꯇꯦꯟꯁꯤꯟꯖꯔꯤ꯫ ꯇꯥꯕꯤꯔꯤꯕ ꯑꯃꯗꯤ ꯃꯤꯠꯌꯦꯡ ꯇꯥꯕꯤꯔꯤꯕꯁꯤꯡꯕꯨ ꯑꯍꯥꯟꯕꯃꯛꯇꯗ ꯏꯀꯥꯏ ꯈꯨꯝꯅꯖꯕꯒ ꯂꯣꯏꯅꯅ ꯇꯔꯥꯝꯅ ꯑꯣꯛꯆꯔꯤ꯫ ꯉꯁꯤ ꯑꯃꯨꯛ ꯄꯨꯝꯅꯃꯛꯀꯤꯗꯃꯛꯇ ꯄꯨꯖꯔꯛꯂꯤꯕ ꯌꯥꯝꯅ ꯅꯨꯡꯉꯥꯏꯔꯒꯗꯕ ꯐꯤꯂꯝ ꯑꯁꯤ ꯂꯛꯀꯤ ꯚꯥꯁꯀꯔ ꯍꯥꯏꯔꯤꯕ ꯐꯤꯂꯝ ꯑꯗꯨꯅꯤ꯫ ꯂꯛꯀꯤ ꯚꯥꯁꯀꯔ ꯍꯥꯏꯔꯤꯕ ꯐꯤꯂꯝ ꯑꯁꯤ 2024ꯒꯤ ꯑꯣꯛꯇꯣꯕꯔ 31st release ꯇꯧꯈꯤꯕ ꯌꯥꯝꯅ ꯅꯧꯔꯤꯕ ꯐꯤꯂꯝ ꯑꯃꯅꯤ꯫ ꯐꯤꯂꯝ ꯑꯁꯤ ꯀ꯭ꯔꯥꯏꯝ ꯑꯃꯁꯨꯡ ꯗ꯭ꯔꯃꯥꯗ ꯌꯨꯝꯐꯝ ꯑꯣꯏꯔꯤ꯫ ꯐꯤꯂꯝ ꯑꯁꯤꯒꯤ ꯃꯔꯨꯑꯣꯏꯕ ꯔꯣꯜ ꯂꯧꯔꯤꯕꯁꯤꯡ ꯑꯗꯨꯗꯤ ꯗꯨꯜꯀꯔ ꯁꯜꯃꯥꯟ ꯑꯃꯁꯨꯡ ꯃꯤꯅꯥꯛꯁꯤ ꯆꯧꯙꯔꯤ ꯑꯁꯤꯅꯤ꯫ ꯐꯤꯂꯝ ꯑꯁꯤꯒꯤ ꯔꯦꯇꯤꯡꯁꯤꯡꯗꯤ IMDbꯗ 10ꯒꯤ ꯃꯅꯨꯡꯗ 8.4 ꯐꯪꯂꯤ꯫ ꯑꯗꯨꯒ ꯒꯦꯖꯦꯠꯁ 360ꯅ ꯁ꯭ꯇꯥꯔ 5ꯒꯤ ꯃꯅꯨꯡꯗ 3.7 ꯁ꯭ꯇꯥꯔ ꯄꯤꯔꯤ꯫ ꯐꯤꯂꯝ ꯑꯁꯤ ꯌꯥꯝꯅ ꯅꯧꯔꯤꯕꯇ ꯅꯠꯇꯅ ꯃꯌꯥꯝꯅꯁꯨ ꯌꯥꯝꯅ ꯄꯥꯝꯅꯔꯤꯕ ꯐꯤꯂꯝ ꯑꯃꯅꯤ꯫ ꯑꯁꯤꯒꯨꯝꯂꯕ ꯅꯨꯡꯉꯥꯏ ꯅꯨꯡꯉꯥꯏꯔꯕ ꯐꯤꯂꯝꯁꯤꯡ ꯑꯁꯤꯕꯨ ꯌꯦꯡꯕꯤꯅꯕ ꯆꯦꯅꯦꯜ ꯑꯁꯤ ꯁꯕꯁꯀ꯭ꯔꯥꯏꯕ ꯇꯧꯕꯤꯗꯨꯅ ꯁꯤꯌꯥꯔ, ꯀꯃꯦꯟꯠ ꯇꯧꯕꯤꯔꯛꯎ꯫ ꯑꯩꯈꯣꯏꯕꯨ ꯁꯄꯣꯔꯠ ꯇꯧꯕꯤꯌꯨ ꯍꯥꯏꯖꯔꯤ꯫ ꯑꯗꯨꯗꯤ ꯃꯌꯥꯝ, ꯌꯥꯝꯅ ꯀꯣꯏꯊꯣꯛꯇꯅ ꯐꯤꯂꯝꯒꯤ ꯋꯥꯔꯤꯗ ꯑꯃꯨꯛ ꯄꯨꯛꯅꯤꯡ ꯆꯤꯡꯁꯤꯟꯖꯔꯤ꯫ ꯐꯤꯂꯝ ꯑꯁꯤ ꯍꯧꯔꯛꯄꯗ 1992ꯒꯤ ꯃꯇꯝꯅꯤ꯫ ꯃꯨꯝꯕꯥꯏꯒꯤ ꯃꯐꯝ ꯑꯃ ꯎꯠꯂꯛꯏ꯫ ꯁꯤꯟ ꯑꯁꯤꯗ ꯚꯥꯁꯀꯔ ꯀꯧꯕ ꯃꯤꯑꯣꯏ ꯑꯃ ꯃꯣꯔꯅꯤꯡ ꯋꯥꯛ ꯇꯧꯔꯨꯔꯒ ꯃꯌꯨꯝ ꯇꯝꯅ ꯂꯥꯛꯏ꯫ ꯃꯇꯝ ꯑꯁꯤꯗ CBI officer Lakshman ꯑꯃꯁꯨꯡ ꯃꯈꯣꯏꯒꯤ ꯇꯤꯝꯅ ꯚꯥꯁꯀꯔꯒꯤ ꯃꯌꯨꯝꯗ ꯔꯦꯗ ꯆꯠꯊꯔꯝꯃꯤ, ꯑꯗꯨꯒ ꯚꯥꯁꯀꯔꯕꯨ ꯐꯥꯗꯨꯅ ꯄꯨꯈꯤ꯫ ꯑꯣꯐꯤꯁꯔ ꯂꯛꯁꯃꯟꯅ ꯚꯥꯁꯀꯔ ꯑꯗꯨ ꯕꯦꯡꯛ ꯑꯃꯗ ꯄꯨꯗꯨꯅ ꯂꯥꯛꯏ꯫ ꯕꯦꯡꯛ ꯑꯁꯤ ꯚꯥꯁꯀꯔꯅ ꯊꯕꯛ ꯇꯧꯔꯝꯕ ꯕꯦꯡꯛ ꯑꯃꯅꯤ꯫ ꯕꯦꯡꯛ ꯑꯁꯤ ꯃꯒꯙ ꯕꯦꯡꯛꯅꯤ꯫ ꯂꯛꯁꯃꯟꯅ ꯚꯥꯁꯀꯔꯗ ꯍꯥꯏꯔꯛꯏ, "ꯅꯈꯣꯏꯒꯤ ꯕꯦꯡꯛ ꯑꯁꯤꯗ ꯌꯥꯝꯅ ꯆꯥꯎꯕ ꯁꯦꯟꯐꯝꯒꯤ ꯆꯦꯟꯅꯕ ꯂꯩ, ꯑꯗꯨꯅ ꯑꯩꯈꯣꯏ ꯃꯗꯨꯒꯤ ꯃꯔꯝꯗ ꯊꯤꯖꯤꯟꯕ ꯂꯥꯛꯄꯅꯤ꯫ ꯇꯥꯟꯖꯥ ꯑꯁꯤꯗ ꯚꯥꯁꯀꯔꯒꯤ ꯅꯨꯄꯤ ꯁꯨꯃꯇꯤꯅ ꯚꯥꯁꯀꯔꯗ ꯀꯣꯜ ꯇꯧꯔꯛꯇꯨꯅ ꯃꯌꯨꯝꯗ CBI ꯂꯥꯛꯂꯒ ꯌꯨꯝꯗ ꯊꯤꯕ ꯍꯨꯝꯕ ꯇꯧꯔꯤ, ꯅꯍꯥꯛ ꯀꯗꯥꯏꯗ ꯂꯩꯕꯅꯣ ꯍꯥꯏꯅ ꯍꯪꯂꯛꯈꯤ꯫ ꯚꯥꯁꯀꯔꯅ ꯁꯨꯃꯇꯤꯗ ꯍꯥꯏꯈꯤ, "ꯅꯍꯥꯛ ꯀꯔꯤꯁꯨ ꯈꯟꯒꯅꯨ, ꯃꯈꯣꯏꯁꯤꯡ ꯑꯗꯨ ꯃꯈꯣꯏꯒꯤ ꯊꯕꯛ ꯃꯄꯨꯡ ꯐꯥꯅ ꯇꯧꯍꯜꯂꯨ"꯫ ꯑꯁꯨꯝꯅ ꯍꯥꯏꯗꯨꯅ ꯐꯣꯟ ꯑꯗꯨ ꯊꯝꯈꯤ꯫ ꯕꯦꯡꯛ ꯑꯁꯤꯗ CBI ꯑꯣꯐꯤꯁꯔꯁꯤꯡ ꯑꯗꯨꯅ ꯕꯦꯡꯛꯀꯤ ꯐꯥꯏꯜꯁꯤꯡ ꯑꯗꯨ ꯂꯣꯏꯅ ꯆꯥꯏꯊꯣꯛꯇꯨꯅ ꯌꯦꯡꯉꯤ꯫ ꯃꯇꯝ ꯑꯁꯤꯗ ꯚꯥꯁꯀꯔꯅ ꯃꯥꯒꯤ ꯍꯧꯈ꯭ꯔꯕ ꯋꯥꯔꯤ ꯑꯗꯨ ꯂꯤꯔꯛꯏ꯫ ꯚꯥꯁꯀꯔ ꯑꯁꯤ ꯃꯒꯙ ꯕꯦꯡꯛ ꯑꯁꯤꯗ ꯑꯄꯤꯛꯄ ꯊꯕꯛ ꯑꯃ ꯄꯨꯔꯝꯃꯤ꯫ ꯃꯇꯝ ꯑꯁꯤꯗ ꯚꯥꯁꯀꯔꯒꯤ ꯁꯦꯂꯔꯤ ꯂꯨꯄꯥ 6,000ꯅꯤ꯫ ꯚꯥꯁꯀꯔꯗ ꯃꯤꯒꯤ ꯄꯩꯁꯥ ꯂꯨꯄꯥ 36,000ꯁꯨ ꯇꯣꯟꯗꯨꯅ ꯂꯩꯔꯝꯃꯤ꯫ ꯚꯥꯁꯀꯔ ꯑꯁꯤ ꯃꯍꯥꯛꯀꯤ ꯁ꯭ꯀꯨꯇꯔꯗ ꯅꯨꯃꯤꯠ ꯈꯨꯗꯤꯡꯒꯤ ꯃꯇꯝ ꯆꯥꯅ ꯕꯦꯡꯛꯇ ꯆꯠꯇꯨꯅ ꯁꯦꯅꯤꯌꯔꯁꯤꯡꯅ ꯄꯤꯕ ꯊꯕꯛꯁꯤꯡ ꯑꯗꯨ ꯆꯨꯝꯅ ꯆꯨꯝꯅ ꯇꯧꯏ꯫ ꯚꯥꯁꯀꯔꯅ ꯈꯟꯖꯩ ꯃꯗꯨꯗꯤ ꯊꯃꯣꯏ ꯁꯦꯡꯅ ꯊꯕꯛ ꯑꯁꯤ ꯇꯧꯔꯕꯗꯤ ꯅꯣꯡꯃꯗꯤ ꯁꯣꯏꯗꯅ ꯄ꯭ꯔꯣꯃꯣꯁꯟ ꯐꯪꯒꯅꯤ ꯍꯥꯏꯅ꯫ ꯃꯇꯝ ꯑꯁꯤꯗ ꯀꯝꯄ꯭ꯌꯨꯇꯔ ꯌꯥꯝꯅ ꯁꯤꯖꯤꯟꯅꯔꯝꯗꯦ꯫ ꯃꯔꯝ ꯑꯁꯤꯅ ꯁ꯭ꯇꯦꯠꯃꯦꯟꯠꯁꯤꯡ ꯑꯃꯁꯨꯡ ꯑꯦꯄ꯭ꯂꯥꯏꯟꯁꯁꯤꯡ ꯃꯦꯅꯨꯑꯦꯂꯤ ꯑꯣꯏꯅ ꯁꯤꯖꯤꯟꯅꯔꯝꯃꯤ꯫ ꯑꯗꯨꯒ ꯊꯥ 3 ꯅꯠꯇ꯭ꯔꯒ ꯊꯥ 6 ꯂꯩꯔꯒ ꯗꯥꯇꯥꯁꯤꯡ ꯑꯗꯨ ꯀꯝꯄ꯭ꯌꯨꯇꯔꯗ ꯍꯥꯞꯆꯤꯜꯂꯝꯃꯤ꯫ ꯕꯦꯡꯛ ꯑꯁꯤꯒꯤ ꯒꯦꯔꯦꯖꯇ ꯃꯥꯔꯨꯇꯤ 800 ꯑꯃ ꯈꯥꯝꯗꯨꯅ ꯂꯩ꯫ ꯍꯥꯏꯔꯤꯕ ꯒꯥꯔꯤ ꯑꯁꯤ ꯃꯤꯑꯣꯏ ꯑꯃꯅ ꯕꯦꯡꯛꯀꯤ ꯂꯣꯟ ꯊꯤꯕ ꯉꯝꯗꯕꯗꯒꯤ ꯐꯥꯒꯠꯂꯛꯈꯤꯕ ꯒꯥꯔꯤꯅꯤ꯫ ꯚꯥꯁꯀꯔꯅ ꯅꯨꯃꯤꯠ ꯈꯨꯗꯤꯡꯒꯤ ꯒꯥꯔꯤ ꯑꯗꯨ ꯌꯦꯡꯗꯨꯅ ꯃꯄꯨꯛꯅꯤꯡꯗ ꯈꯟꯖꯩ, "ꯅꯣꯡꯃꯗꯤ ꯑꯩꯒꯤꯁꯨ ꯑꯁꯤꯒꯨꯝꯕ ꯒꯥꯔꯤ ꯑꯁꯤ ꯂꯩꯒꯅꯤꯀꯣ" ꯍꯥꯏꯅ꯫ ꯕꯦꯡꯛ ꯑꯁꯤꯗ ꯚꯥꯁꯀꯔꯒꯤ ꯂꯨꯅ ꯇꯤꯟꯅꯕ ꯃꯃꯥꯟꯅꯕ ꯑꯃꯁꯨ ꯂꯩ꯫ ꯃꯈꯣꯏ ꯑꯅꯤ ꯀ꯭ꯂꯥꯁꯃꯦꯠ ꯑꯣꯏꯔꯛꯈꯤ꯫ ꯑꯗꯨꯕꯨ ꯚꯥꯁꯀꯔꯗꯤ ꯂꯥꯏꯔꯤꯛ ꯍꯩꯕꯅ ꯕꯦꯡꯛ ꯑꯁꯤꯗ ꯑꯦꯝꯄ꯭ꯂꯣꯌꯤ ꯑꯣꯏꯈꯤꯕꯅꯤ꯫ ꯑꯗꯨꯒ ꯃꯃꯥꯟꯅꯕ ꯁꯝꯕꯥ ꯑꯁꯤꯅ ꯕꯦꯡꯛ ꯑꯁꯤꯗ ꯀ꯭ꯂꯥꯔꯛ ꯑꯣꯏꯅ ꯊꯕꯛ ꯇꯧꯔꯝꯃꯤ꯫ ꯚꯥꯁꯀꯔꯅ ꯁꯥꯏꯗ ꯏꯟꯀꯝ ꯑꯣꯏꯅ ꯕꯦꯡꯛꯇ ꯂꯥꯛꯄ ꯀꯁꯇꯃꯔꯁꯤꯡꯒꯤ ꯐꯣꯔꯝꯁꯤꯡ ꯑꯗꯨ ꯃꯦꯟꯁꯤꯟꯕꯤꯗꯨꯅ ꯃꯇꯦꯡꯁꯨ ꯄꯥꯡꯕꯤꯔꯝꯃꯤ꯫ ꯅꯣꯡꯃ ꯚꯥꯁꯀꯔꯒꯤ ꯃꯅꯥꯛꯇ ꯑꯦꯟꯊꯣꯅꯤ ꯀꯧꯕ ꯃꯤꯑꯣꯏ ꯑꯃ ꯂꯥꯛꯇꯨꯅ ꯂꯨꯄꯥ ꯂꯥꯈ 2ꯒꯤ ꯂꯣꯟ ꯂꯧꯒꯦ ꯍꯥꯏꯔꯝꯃꯤ꯫ ꯃꯗꯨꯗ ꯚꯥꯁꯀꯔꯅ ꯁꯦꯀ꯭ꯌꯨꯔꯤꯇꯤꯒꯤ ꯑꯣꯏꯅ ꯕꯦꯡꯛꯇ ꯀꯔꯤ ꯊꯝꯒꯅꯤ ꯍꯥꯏꯅ ꯍꯪꯕꯗ, ꯑꯦꯟꯊꯣꯅꯤꯅ ꯕꯦꯡꯛꯇ ꯊꯝꯅꯅꯕ ꯀꯔꯤ ꯑꯃꯠꯇ ꯂꯩꯇꯦ ꯍꯥꯏꯅ ꯈꯨꯝꯂꯛꯏ꯫ ꯃꯗꯨꯗ ꯚꯥꯁꯀꯔꯅ ꯁꯦꯀ꯭ꯌꯨꯔꯤꯇꯤ ꯑꯣꯏꯅꯅꯕ ꯀꯔꯤ ꯑꯃꯠꯇ ꯊꯝꯗ꯭ꯔꯕꯗꯤ ꯂꯣꯟ ꯄꯤꯕ ꯌꯥꯔꯣꯏ ꯍꯥꯏꯅ ꯍꯥꯏ꯫ ꯃꯊꯪꯒꯤ ꯁꯤꯟꯗ ꯚꯥꯁꯀꯔꯒꯤ ꯂꯩꯀꯥꯏ ꯑꯗꯨꯒꯤ ꯃꯤꯑꯣꯏ ꯀꯌꯥꯒꯤ ꯄꯩꯁꯥ ꯚꯥꯁꯀꯔꯗ ꯇꯣꯟꯕꯅ ꯚꯥꯁꯀꯔꯅ ꯃꯤꯁꯤꯡ ꯑꯗꯨ ꯎꯗꯅꯕ ꯍꯣꯠꯅꯗꯨꯅ ꯌꯥꯝꯅ ꯋꯥꯅ ꯂꯩ꯫ ꯚꯥꯁꯀꯔꯒꯤ ꯃꯄꯥ ꯑꯗꯨ ꯃꯇꯝ ꯑꯃꯗ ꯆꯥꯔꯇꯔ ꯑꯦꯀꯥꯎꯟꯇꯦꯟꯠ ꯑꯣꯏꯔꯝꯃꯤ꯫ ꯑꯗꯨꯕꯨ ꯃꯃꯥꯟꯅꯕꯁꯤꯡꯅ ꯄꯩꯁꯥꯒꯤ ꯃꯔꯝꯗ ꯊꯣꯀꯥ ꯊꯣꯀꯤ ꯇꯧꯔꯝꯕꯒꯤ ꯗꯤꯄ꯭ꯔꯦꯁꯟ ꯑꯣꯏꯗꯨꯅ ꯀꯅꯥ ꯑꯃꯠꯇꯒ ꯋꯥ ꯁꯝꯅꯗꯅ ꯆꯥꯏ ꯊꯛꯇꯨꯅ ꯆꯧꯀ꯭ꯔꯤ ꯑꯃꯗ ꯈꯕꯔ ꯌꯦꯡꯗꯨꯅꯇ ꯑꯌꯥꯝꯕ ꯃꯇꯝꯗ ꯂꯩ꯫ ꯑꯗꯨꯒ ꯚꯥꯁꯀꯔꯒꯤ ꯃꯃꯥꯗꯤ ꯚꯥꯁꯀꯔꯅ ꯑꯉꯥꯡ ꯑꯣꯏꯔꯤꯉꯩ, ꯄꯤꯛꯂꯤꯉꯩ ꯃꯇꯝꯗ ꯇꯥꯏꯕꯪꯄꯥꯜ ꯊꯥꯗꯣꯛꯈ꯭ꯔꯦ꯫ ꯃꯔꯝ ꯑꯁꯤꯅ ꯚꯥꯁꯀꯔꯅ ꯃꯅꯥꯎꯁꯤꯡꯒꯤ ꯑꯃꯗꯤ ꯌꯨꯝ ꯑꯗꯨꯒꯤ ꯑꯋꯥꯠ ꯑꯄꯥ ꯌꯦꯡꯗꯨꯅ ꯂꯥꯛꯈꯤ꯫ ꯑꯩꯈꯣꯏꯅ ꯋꯥꯔꯤ ꯑꯁꯤꯗꯒꯤ ꯈꯪꯏ ꯃꯗꯨꯗꯤ ꯁꯨꯃꯇꯤꯅ ꯃꯃꯥ ꯃꯄꯥꯒꯤ ꯑꯌꯥꯕ ꯌꯥꯎꯗꯅ ꯚꯥꯁꯀꯔꯒ ꯅꯨꯡꯁꯤꯅꯗꯨꯅ ꯂꯨꯍꯣꯡꯂꯛꯈꯤꯕꯅꯤ꯫ ꯁꯨꯃꯇꯤꯒꯤ ꯃꯃꯥꯅ ꯚꯥꯁꯀꯔꯒꯤ ꯁꯦꯂꯔꯤ ꯄꯤꯛꯏ ꯍꯥꯏꯗꯨꯅ ꯌꯥꯈꯤꯗꯕꯅꯤ꯫ ꯁꯨꯃꯇꯤ ꯑꯃꯁꯨꯡ ꯚꯥꯁꯀꯔꯒꯤ ꯃꯆꯥꯅꯨꯄꯥ ꯑꯃꯁꯨ ꯂꯩꯖꯔꯝꯃꯤ꯫ ꯁꯨꯃꯇꯤꯅ ꯄꯥꯝꯖꯕꯗꯤ ꯚꯥꯁꯀꯔꯅ ꯕꯦꯡꯛꯇꯒꯤ ꯂꯣꯟ ꯂꯧꯔꯛꯇꯨꯅ ꯑꯆꯥꯔꯒꯤ ꯕꯤꯖꯤꯅꯦꯁ ꯍꯧꯗꯣꯛꯀꯦ ꯍꯥꯏꯕ ꯑꯁꯤꯅꯤ꯫ ꯑꯗꯨꯕꯨ ꯚꯥꯁꯀꯔꯅ ꯑꯍꯥꯟꯕꯗ ꯃꯥꯒꯤ ꯇꯣꯜꯂꯤꯕ ꯁꯦꯟꯐꯝꯁꯤꯡ ꯑꯁꯤ ꯍꯥꯟꯅ ꯑꯃꯨꯛꯇ ꯀꯣꯛꯊꯣꯛꯈꯤꯁꯤ ꯍꯥꯏꯅ ꯒ꯭ꯌꯥꯟ ꯇꯥꯍꯜꯂꯝꯃꯤ꯫ ꯅꯣꯡꯃ ꯑꯦꯟꯊꯣꯅꯤ ꯑꯃꯨꯛ ꯚꯥꯁꯀꯔꯒꯤ ꯃꯅꯥꯛꯇ ꯂꯣꯟ ꯂꯧꯅꯅꯕ ꯍꯥꯏꯗꯨꯅ ꯂꯥꯛꯏ꯫ ꯑꯗꯨꯒ ꯑꯦꯟꯊꯣꯅꯤꯅ ꯚꯥꯁꯀꯔꯗ ꯍꯥꯏꯔꯛꯏ, "ꯃꯂꯦꯁꯤꯌꯥꯗꯒꯤ ꯏꯟꯗꯤꯌꯥꯗ ꯖꯍꯥꯖ ꯑꯃ ꯂꯥꯛꯀꯗꯧꯔꯤ꯫ ꯃꯗꯨꯗ ꯑꯩꯅ ꯇꯤꯚꯤ ꯄꯨꯔꯛꯅꯕ ꯍꯥꯏꯈ꯭ꯔꯦ꯫ ꯑꯦꯃꯥꯎꯟ ꯇꯪꯈꯥꯏ ꯑꯃꯗꯤ ꯄꯤꯈ꯭ꯔꯕꯅꯤ, ꯂꯥꯈ 2.5ꯅꯤ꯫ ꯑꯗꯨꯒ ꯍꯧꯖꯤꯛ ꯑꯩꯉꯣꯟꯗ ꯂꯥꯈ 2 ꯋꯥꯠꯇꯨꯅ ꯂꯩꯔꯦ꯫ ꯀꯔꯤꯒꯨꯝꯕ ꯑꯩꯅ ꯑꯋꯥꯠꯄ ꯑꯦꯃꯥꯎꯟ ꯑꯁꯤ ꯄꯤꯈꯤꯗ꯭ꯔꯕꯗꯤ ꯇꯤꯚꯤꯁꯤꯡ ꯑꯗꯨ ꯐꯥꯖꯤꯟꯗꯨꯅ ꯊꯝꯈ꯭ꯔꯒꯅꯤ꯫ ꯑꯩꯅ ꯃꯈꯣꯏꯗ ꯑꯋꯥꯠꯄ ꯁꯦꯟꯐꯝ ꯑꯗꯨ ꯇꯤꯚꯤꯁꯤꯡ ꯗꯦꯂꯤꯚꯔꯤ ꯇꯧꯕꯒ ꯄꯤꯒꯦ ꯍꯥꯏꯅ ꯍꯥꯏꯅꯈ꯭ꯔꯕꯅꯤ꯫ ꯃꯔꯝ ꯑꯁꯤꯅ ꯅꯍꯥꯛꯅ ꯑꯩꯉꯣꯟꯗ ꯂꯥꯈ 2ꯒꯤ ꯂꯣꯟ ꯄꯤꯕꯤꯌꯨ꯫ ꯑꯩꯍꯥꯛ ꯁꯣꯏꯗꯅ ꯁꯦꯟꯐꯝ ꯑꯗꯨꯒꯤ ꯏꯟꯇꯔꯦꯁ ꯍꯥꯞꯇꯨꯅ ꯁꯤꯡꯖꯒꯦ꯫ ꯑꯩꯉꯣꯟꯗ ꯄꯩꯁꯥ ꯄꯤꯅꯤ ꯍꯥꯏꯔꯝꯕꯁꯤꯡ ꯑꯗꯨꯅ ꯍꯧꯖꯤꯛꯇꯤ ꯑꯃꯠꯇ ꯄꯤꯕꯤꯗ꯭ꯔꯦ꯫ ꯑꯗꯨꯅ ꯑꯩ ꯎꯄꯥꯏ ꯑꯃꯠꯇ ꯂꯩꯇ꯭ꯔꯗꯨꯅ ꯂꯥꯛꯆꯕꯅꯤ꯫ ꯍꯧꯖꯤꯛ ꯏꯟꯗꯤꯌꯥꯗ ꯇꯤꯚꯤꯒꯤ ꯗꯤꯃꯥꯟ ꯑꯁꯤ ꯌꯥꯝꯅ ꯋꯥꯡꯏ꯫" ꯑꯦꯟꯊꯣꯅꯤꯒꯤ ꯋꯥꯔꯤ ꯑꯁꯤ ꯇꯥꯔꯒ ꯁꯝꯕꯥꯅ ꯚꯥꯁꯀꯔꯗ ꯍꯥꯏꯔꯛꯏ, "ꯅꯪꯒꯤ ꯅꯁꯦꯟꯅꯨꯄꯥꯗꯨ ꯔꯤꯌꯦꯜ ꯏꯁꯇꯦꯠꯀꯤ ꯊꯕꯛ ꯇꯧꯏ ꯍꯥꯏꯗꯥꯏꯅꯦ? ꯃꯉꯣꯟꯗꯒꯤ ꯁꯦꯟꯐꯝ ꯑꯁꯤ ꯐꯪꯂꯕꯗꯤ ꯑꯦꯟꯊꯣꯅꯤꯒꯤ ꯕꯤꯖꯤꯅꯦꯁ ꯑꯁꯤꯗ ꯄ꯭ꯔꯣꯐꯤꯠ ꯑꯗꯨꯗꯒꯤ ꯑꯩꯈꯣꯏꯗꯁꯨ ꯈꯔ ꯀꯥꯔꯛꯂꯕꯗꯤ ꯀꯥꯟꯅꯒꯅꯤ꯫" ꯚꯥꯁꯀꯔꯅ ꯃꯥꯒꯤ ꯋꯥ ꯑꯁꯤ ꯇꯥꯔꯒ ꯈꯨꯝꯂꯛꯏ, "ꯐꯔꯦ, ꯑꯗꯨꯗꯤ ꯑꯩ ꯑꯃꯨꯛꯇ ꯋꯥꯔꯤ ꯁꯥꯟꯅꯈꯤꯒꯦ꯫" ꯃꯊꯪꯒꯤ ꯁꯤꯟꯗ ꯄꯇꯦꯜ ꯀꯧꯕ ꯃꯤꯑꯣꯏ ꯑꯃꯅ ꯚꯥꯁꯀꯔꯕꯨ ꯊꯠꯇꯨꯅ ꯃꯤꯌꯥꯝ ꯃꯃꯥꯡꯗ ꯐꯨꯔꯤꯠ ꯁꯦꯒꯥꯏꯗꯨꯅ ꯏꯀꯥꯏꯕ ꯄꯤꯔꯝꯃꯤ꯫ ꯑꯗꯨꯒ ꯚꯥꯁꯀꯔꯒꯤ ꯃꯣꯇꯣꯔ ꯑꯗꯨꯁꯨ ꯂꯧꯗꯨꯅ ꯍꯥꯏꯔꯛꯏ, "ꯅꯪꯅ ꯂꯧꯈꯤꯕ ꯁꯦꯟꯐꯝ ꯑꯗꯨ ꯄꯨꯔꯛꯂꯒ ꯅꯪꯒꯤ ꯒꯥꯔꯤ ꯑꯁꯤ ꯂꯧꯕ ꯂꯥꯛꯎ꯫" ꯑꯁꯨꯝꯅ ꯍꯥꯏꯔꯝꯂꯒ ꯒꯥꯔꯤ ꯑꯗꯨꯁꯨ ꯄꯨꯕꯤꯗꯨꯅ ꯆꯠꯈꯤ꯫ ꯚꯥꯁꯀꯔ ꯎꯄꯥꯏ ꯂꯩꯇꯅ ꯌꯥꯝꯅ ꯅꯤꯡꯕ ꯀꯥꯏꯅ ꯑꯗꯨꯃꯛ ꯂꯩꯍꯧꯈꯤ꯫ ꯃꯊꯪꯒꯤ ꯅꯨꯃꯤꯠꯇ ꯚꯥꯁꯀꯔ ꯑꯣꯇꯣ ꯇꯣꯡꯅꯅꯕ ꯄꯩꯁꯥ ꯂꯩꯇ꯭ꯔꯗꯨꯅ ꯃꯈꯣꯡꯅ ꯑꯣꯏꯅ ꯑꯣꯐꯤꯁ, ꯍꯥꯏꯕꯗꯤ ꯃꯥꯒꯤ ꯊꯕꯛ ꯇꯧꯐꯝ ꯕꯦꯡꯛ ꯑꯗꯨꯗ ꯂꯥꯛꯈꯤ꯫ ꯚꯥꯁꯀꯔꯅ ꯕꯦꯡꯛ ꯌꯧꯔꯛꯄꯗ ꯌꯥꯝꯅ ꯉꯛꯄ ꯊꯧꯗꯣꯛ ꯑꯃꯁꯨ ꯊꯣꯛꯂꯝꯃꯤ꯫ ꯃꯗꯨꯗꯤ ꯚꯥꯁꯀꯔꯗ ꯐꯪꯒꯗꯕ ꯄ꯭ꯔꯃꯣꯁꯟ ꯑꯗꯨ ꯑꯇꯣꯞꯄ ꯃꯤꯑꯣꯏ ꯑꯃꯗ ꯑꯣꯏꯅ ꯐꯪꯈꯤ꯫ ꯕꯦꯡꯛ ꯑꯁꯤꯗ ꯊꯕꯛ ꯇꯧꯔꯤꯕ ꯃꯤꯄꯨꯝ ꯈꯨꯗꯤꯡꯃꯛꯅꯁꯨ ꯄ꯭ꯔꯃꯣꯁꯟ ꯑꯁꯤ ꯚꯥꯁꯀꯔꯅ ꯐꯪꯒꯅꯤ ꯍꯥꯏꯅ ꯈꯟꯅꯔꯝꯕꯅꯤ꯫ ꯑꯗꯨꯕꯨ ꯚꯥꯁꯀꯔꯅ ꯐꯪꯗꯕ ꯑꯗꯨꯗ ꯅꯨꯡꯉꯥꯏꯔꯝꯗꯦ꯫ ꯊꯧꯗꯣꯛ ꯑꯁꯤꯗ ꯚꯥꯁꯀꯔꯅ ꯌꯥꯝꯅ ꯅꯨꯡꯉꯥꯏꯇꯅ ꯃꯦꯅꯦꯖꯔꯒꯤ ꯃꯅꯥꯛꯇ ꯆꯪꯂꯛꯇꯨꯅ ꯍꯥꯏꯔꯛꯏ, "ꯁꯥꯔ, ꯑꯩ ꯃꯐꯝ ꯑꯁꯤꯗ ꯑꯍꯤꯡ ꯅꯨꯡꯊꯤꯜ ꯈꯥꯏꯗꯅ ꯃꯇꯝ ꯆꯥꯅ ꯊꯕꯛꯁꯤꯡ ꯇꯧꯈꯤꯕꯅꯤ, ꯑꯗꯨꯒ Best Employment of the Yearꯁꯨ ꯑꯩꯅ ꯑꯣꯏꯔꯤꯕꯅꯤ꯫ ꯊꯥ ꯈꯨꯗꯤꯡꯒꯤ ꯑꯩꯒꯤ ꯇꯥꯔꯒꯦꯠ ꯑꯗꯨꯁꯨ ꯃꯄꯨꯡ ꯐꯥꯅ ꯇꯧꯗꯨꯅ ꯁꯕꯃꯤꯠ ꯇꯧꯔꯤꯕꯅꯤ꯫ ꯑꯗꯨꯕꯨ ꯁꯥꯔꯁꯨ ꯕꯦꯡꯒꯥꯂꯤ ꯑꯣꯏ ꯍꯥꯏꯗꯨꯅ ꯑꯩꯅ ꯐꯪꯒꯗꯕ ꯄ꯭ꯔꯃꯣꯁꯟ ꯑꯗꯨ ꯕꯦꯡꯒꯥꯂꯤ ꯃꯆꯥ ꯑꯃꯗ ꯄꯤꯈ꯭ꯔꯤꯕ ꯑꯁꯤꯗꯤ ꯌꯥꯝꯅ ꯅꯨꯡꯉꯥꯏꯖꯗꯦ꯫" ꯋꯥꯍꯩ ꯑꯁꯤ ꯇꯥꯔꯒ ꯃꯦꯅꯦꯖꯔ ꯑꯗꯨ ꯌꯥꯝꯅ ꯁꯥꯎꯅ ꯂꯦꯞꯈꯠꯂꯛꯇꯨꯅ ꯍꯥꯏꯔꯛꯏ, "ꯑꯩꯅ ꯃꯤꯁꯛ ꯑꯗꯨ ꯕꯦꯡꯒꯥꯂꯤꯅꯤ ꯍꯥꯏꯗꯨꯅ ꯄ꯭ꯔꯃꯣꯁꯟ ꯄꯤꯕ ꯅꯠꯇꯦ, ꯃꯥꯒꯤ ꯊꯕꯛꯇ ꯃꯇꯤꯛ ꯆꯥꯏ ꯈꯟꯗꯨꯅ ꯄꯤꯕꯅꯤ꯫ ꯅꯪꯗꯤ ꯀꯁꯇꯃꯔꯒꯤ ꯑꯦꯄ꯭ꯂꯤꯀꯦꯁꯟ ꯐꯣꯔꯝ ꯃꯦꯟꯗꯨꯅ ꯅꯪꯒꯤ ꯐꯨꯔꯤꯈꯥꯎ ꯊꯟꯅ ꯄꯩꯁꯥ ꯇꯥꯜꯂꯤꯕ ꯅꯠꯇ꯭ꯔꯥ? ꯄꯥꯎ ꯑꯁꯤ ꯖꯦꯅꯦꯔꯦꯜ ꯃꯦꯅꯦꯖꯔꯅ ꯈꯪꯂꯕꯗꯤ ꯅꯪꯅ ꯇꯧꯔꯤꯕ ꯊꯕꯛ ꯑꯁꯤꯗꯒꯤꯁꯨ ꯅꯍꯥꯟꯅ ꯂꯧꯊꯣꯛꯈ꯭ꯔꯒꯗꯕꯅꯤ꯫ ꯅꯠꯇ꯭ꯔꯒ ꯑꯩꯅ ꯅꯪꯒꯤ ꯀꯝꯄ꯭ꯂꯦꯟ ꯑꯁꯤ ꯖꯦꯅꯦꯔꯦꯜ ꯃꯦꯅꯦꯖꯔꯗ ꯇꯧꯈꯣ ꯍꯥꯏꯕ꯭ꯔꯣ?" ꯋꯥꯍꯩ ꯑꯁꯤ ꯇꯥꯔꯒ ꯚꯥꯁꯀꯔꯅ ꯃꯈꯨꯠ ꯂꯣꯟꯅꯗꯨꯅ ꯕꯦꯡꯛ ꯃꯦꯅꯦꯖꯔ ꯑꯗꯨꯗ ꯍꯥꯏꯔꯛꯏ, "ꯁꯥꯔ, ꯃꯗꯨꯗꯗꯤ ꯇꯧꯕꯤꯒꯅꯨ꯫ ꯑꯩ ꯂꯥꯟꯈ꯭ꯔꯦ꯫" ꯊꯧꯗꯣꯛ ꯑꯁꯤ ꯕꯦꯡꯛ ꯑꯁꯤꯒꯤ ꯊꯧꯃꯤꯁꯤꯡ ꯑꯗꯨꯁꯨ ꯂꯣꯏꯅ ꯌꯦꯡꯅꯔꯝꯃꯤ꯫ ꯉꯥꯏꯍꯥꯛ ꯂꯩꯔꯒ ꯚꯥꯁꯀꯔ ꯍꯥꯟꯅꯒꯨꯝꯅ ꯑꯃꯨꯛ ꯃꯁꯥꯒꯤ ꯃꯊꯧ ꯇꯧꯗꯨꯅ ꯕꯦꯡꯛ ꯑꯁꯤꯗ ꯂꯩ꯫ ꯅꯨꯃꯤꯗꯥꯡ ꯋꯥꯏꯔꯝ ꯑꯃ ꯚꯥꯁꯀꯔꯒ ꯁꯝꯕꯥꯒ ꯀꯦꯐꯦ ꯑꯃꯗ ꯆꯥ ꯊꯛꯃꯤꯟꯅꯗꯨꯅ ꯂꯩꯔꯤꯉꯩꯗ ꯑꯦꯟꯊꯣꯅꯤ ꯂꯥꯛꯇꯨꯅ ꯄꯩꯁꯥ ꯑꯗꯨ ꯄꯤꯔꯛꯅꯕ ꯚꯥꯁꯀꯔꯗ ꯍꯥꯏꯖꯔꯝꯃꯤ꯫ ꯃꯁꯤꯒ ꯏꯔꯣꯏꯅꯅ ꯑꯦꯟꯊꯣꯅꯤꯅ ꯚꯥꯁꯀꯔꯗ ꯍꯥꯏꯔꯛꯏ, "ꯁꯥꯔ, ꯉꯁꯤꯅ ꯑꯔꯣꯏꯕ ꯅꯨꯃꯤꯠꯅꯤ꯫ ꯉꯁꯤ ꯁꯦꯟꯐꯝ ꯑꯗꯨ ꯄꯤꯍꯧꯗ꯭ꯔꯕꯗꯤ ꯇꯤꯚꯤꯁꯤꯡ ꯑꯗꯨ ꯑꯇꯣꯞꯄꯗ ꯂꯣꯏꯅ ꯄꯤꯊꯣꯛꯈ꯭ꯔꯒꯅꯤ꯫ ꯑꯩꯒꯤ ꯄꯤꯈꯤꯕ ꯁꯦꯟꯐꯝ ꯑꯗꯨꯁꯨ ꯂꯣꯏꯅ ꯃꯥꯡꯈ꯭ꯔꯒꯅꯤ꯫" ꯋꯥꯍꯩ ꯑꯁꯤ ꯇꯥꯔꯒ ꯚꯥꯁꯀꯔꯅ ꯃꯥꯒꯤ ꯕꯦꯒꯇꯒꯤ ꯂꯥꯈ 2 ꯑꯗꯨ ꯂꯧꯊꯣꯔꯛꯇꯨꯅ ꯑꯦꯟꯊꯣꯅꯤꯒꯤ ꯃꯈꯨꯠꯇ ꯁꯤꯟꯅꯔꯝꯃꯤ꯫ ꯃꯇꯧ ꯑꯁꯤꯗ ꯁꯝꯕꯥꯗꯤ ꯌꯥꯝꯅ ꯉꯛꯂꯗꯨꯅ ꯍꯪꯂꯛꯏ, "ꯅꯪꯗꯤ ꯑꯁꯨꯛ ꯌꯥꯝꯕ ꯁꯦꯟꯐꯝꯁꯤ ꯀꯗꯥꯏꯗꯒꯤ ꯊꯧꯔꯥꯡ ꯇꯧꯔꯛꯄꯅꯣ?" ꯚꯥꯁꯀꯔꯅ ꯁꯦꯟꯐꯝ ꯑꯗꯨ ꯕꯦꯡꯛꯀꯤ ꯂꯣꯀꯔꯗ ꯊꯝꯂꯝꯗꯅ ꯃꯥꯒꯤ ꯕꯦꯒꯇ ꯍꯥꯞꯇꯨꯅ ꯄꯨꯔꯛꯈꯤꯕꯅꯤ꯫ ꯃꯔꯝꯗꯤ ꯅꯨꯃꯤꯠ ꯑꯁꯤ ꯐ꯭ꯔꯥꯏꯗꯦ ꯑꯣꯏꯕꯅ ꯁꯇꯔꯗꯦꯒ ꯁꯟꯗꯦꯒ ꯕꯦꯡꯛ ꯁꯨꯇꯤ ꯂꯩꯕꯅ ꯅꯨꯃꯤꯠ ꯅꯤꯅꯤ ꯑꯁꯤꯗ ꯑꯦꯟꯊꯣꯅꯤꯅ ꯇꯤꯚꯤꯁꯤꯡ ꯑꯗꯨ ꯌꯣꯟꯗꯨꯅ ꯄꯩꯁꯥ ꯄꯤꯔꯛꯄꯒ ꯕꯦꯡꯛꯀꯤ ꯂꯣꯀꯔꯗ ꯑꯃꯨꯛ ꯊꯝꯈꯤꯒꯦ ꯍꯥꯏꯅ ꯈꯟꯗꯨꯅ ꯂꯧꯊꯣꯔꯛꯈꯤꯕꯅꯤ꯫ ꯋꯥꯔꯤ ꯑꯁꯤ ꯇꯥꯔꯒ ꯁꯝꯕꯥ ꯑꯃꯁꯨꯡ ꯑꯦꯟꯊꯣꯅꯤ ꯌꯥꯝꯅ ꯉꯛꯂꯝꯃꯤ꯫ ꯚꯥꯁꯀꯔꯅ ꯑꯃꯨꯛ ꯍꯥꯏꯔꯛꯏ, "ꯑꯁꯨꯛ ꯌꯥꯝꯅ ꯋꯥꯔꯕ ꯄꯨꯟꯁꯤ ꯑꯁꯤꯗ ꯑꯋꯥꯕ ꯀꯌꯥꯝ ꯈꯥꯡꯈꯤꯒꯅꯤ? ꯕꯦꯡꯛꯇꯒꯤ ꯊꯕꯛ ꯇꯠꯂꯕꯁꯨ ꯑꯩ ꯌꯥꯔꯦ꯫" ꯚꯥꯁꯀꯔꯒꯤ ꯊꯃꯣꯏ ꯁꯣꯛꯄ ꯋꯥꯍꯩꯁꯤꯡ ꯑꯁꯤ ꯇꯥꯔꯒ ꯑꯦꯟꯊꯣꯅꯤꯅ ꯈꯨꯝꯂꯛꯏ, "ꯍꯧꯖꯤꯛ ꯏꯟꯗꯤꯌꯥꯗ ꯇꯤꯚꯤꯒꯤ ꯗꯤꯃꯥꯟ ꯑꯁꯤ ꯈ꯭ꯋꯥꯏꯗꯒꯤ ꯋꯥꯡꯂꯤꯕꯅꯤ꯫ ꯑꯗꯨꯕꯨ ꯑꯇꯣꯞꯄ ꯀꯟꯇ꯭ꯔꯤꯗꯒꯤ ꯄꯨꯔꯛꯄꯅ ꯇꯦꯛꯁ ꯌꯥꯝꯅꯁꯨ ꯋꯥꯡꯏ꯫ ꯃꯔꯝ ꯑꯁꯤꯅ ꯇꯤꯚꯤ ꯑꯃꯒꯤ ꯃꯃꯜ 30,000ꯃꯨꯛ ꯆꯤꯡꯏ꯫ ꯑꯗꯨꯕꯨ ꯑꯩꯈꯣꯏꯅ ꯇ꯭ꯔꯤꯛ ꯑꯃ ꯇꯧꯔꯕꯗꯤ ꯇꯦꯛꯁꯁꯤꯡ ꯑꯁꯤ ꯌꯥꯝꯗꯅ ꯊꯕꯛ ꯄꯨꯝꯅꯃꯛ ꯄꯥꯡꯊꯣꯛꯄ ꯌꯥꯒꯅꯤ꯫ ꯏꯟꯗꯤꯌꯥꯗ ꯁ꯭ꯄꯦꯌꯔ ꯄꯥꯔꯠꯁꯤꯡ ꯏꯝꯄꯣꯔꯠ ꯇꯧꯕꯗ ꯇꯦꯛꯁ ꯑꯃꯠꯇ ꯂꯧꯗꯦ꯫ ꯃꯔꯝ ꯑꯁꯤꯅ ꯑꯩꯈꯣꯏꯅ ꯁ꯭ꯄꯦꯌꯔ ꯄꯥꯔꯠꯁꯤꯡꯒꯤ ꯃꯤꯡꯗ ꯇꯤꯚꯤ ꯏꯝꯄꯣꯔꯠ ꯇꯧꯁꯤ꯫ ꯃꯁꯤ ꯌꯥꯅꯅꯕ ꯄꯣꯔꯠꯀꯤ ꯑꯣꯐꯤꯁꯔꯁꯤꯡꯗ ꯄꯩꯁꯥ ꯈꯔ ꯄꯤꯊꯣꯛꯈꯤꯁꯤ꯫ ꯑꯁꯨꯝꯅ ꯇꯧꯔꯕꯗꯤ 30,000ꯒꯤ ꯇꯤꯚꯤ ꯑꯗꯨ 12,000ꯗ ꯂꯧꯕ ꯌꯥꯔꯒꯅꯤ꯫ ꯇꯤꯚꯤ 12,000ꯗ ꯂꯧꯕ ꯑꯗꯨ ꯑꯩꯈꯣꯏꯅ ꯁꯔꯨꯛ ꯑꯃ ꯍꯥꯞꯀꯠꯇꯨꯅ 24,000ꯗ ꯌꯣꯜꯂꯕꯁꯨ ꯃꯤꯌꯥꯝꯅ ꯍꯣꯡꯂꯦ ꯍꯥꯏꯗꯨꯅ ꯃꯨꯟꯅꯔꯒꯅꯤ꯫ ꯁꯦꯟꯗꯣꯡꯁꯨ ꯌꯥꯝꯅ ꯐꯪꯒꯅꯤ꯫" ꯑꯦꯟꯊꯣꯅꯤꯒꯤ ꯌꯥꯝꯅ ꯐꯖꯔꯕ ꯑꯥꯏꯗꯤꯌꯥ ꯑꯁꯤꯗ ꯃꯈꯣꯏ ꯌꯥꯝꯅ ꯍꯔꯥꯎꯅꯔꯝꯃꯤ꯫ ꯃꯊꯪꯒꯤ ꯅꯨꯃꯤꯠꯇ ꯚꯥꯁꯀꯔꯅ ꯊꯦꯡꯂꯕ ꯐꯥꯎꯕ ꯌꯥꯝꯅ ꯋꯥꯅ ꯑꯦꯟꯊꯣꯅꯤ ꯑꯃꯁꯨꯡ ꯁꯝꯕꯥꯕꯨ ꯍꯜꯂꯛꯄ ꯉꯥꯏꯗꯨꯅ ꯂꯩꯔꯝꯃꯤ꯫ ꯉꯥꯏꯍꯥꯛ ꯂꯩꯔꯒ ꯑꯦꯟꯊꯣꯅꯤ ꯑꯃꯁꯨꯡ ꯁꯝꯕꯥ ꯚꯥꯁꯀꯔꯒꯤ ꯃꯅꯥꯛꯇ ꯂꯥꯛꯂꯝꯃꯤ꯫ ꯑꯗꯨꯒ ꯁꯝꯕꯥꯅ ꯍꯥꯏꯔꯛꯏ, "ꯑꯩꯈꯣꯏꯗꯤ ꯄꯨꯝꯂꯣꯏ ꯂꯣꯏꯔꯦ꯫" ꯋꯥꯍꯩ ꯑꯁꯤ ꯇꯥꯕꯗ ꯚꯥꯁꯀꯔ ꯌꯥꯝꯅ ꯃꯤꯄꯥꯏꯔꯝꯃꯤ꯫ ꯑꯗꯨꯒ ꯑꯦꯟꯊꯣꯅꯤꯅ ꯑꯃꯨꯛ ꯅꯣꯛꯂꯒ ꯍꯥꯏꯔꯛꯏ, "ꯁꯥꯔ, ꯑꯩꯈꯣꯏꯒꯤ ꯇꯤꯚꯤ ꯄꯨꯝꯅꯃꯛ ꯂꯣꯏꯅ ꯌꯣꯟꯕ ꯂꯣꯏꯈ꯭ꯔꯦ꯫ ꯁꯥꯔꯒꯤ ꯂꯥꯈ 2 ꯑꯗꯨ ꯁꯤꯗ ꯂꯩꯔꯦ꯫ ꯑꯗꯣ ꯁꯥꯔꯒꯤ ꯑꯍꯦꯟꯕ ꯑꯊꯨꯡꯕ ꯁꯔꯨꯛꯁꯨ ꯌꯥꯎꯔꯕꯅꯤ꯫" ꯑꯁꯨꯝꯅ ꯍꯥꯏꯗꯨꯅ ꯑꯦꯟꯊꯣꯅꯤꯅ ꯚꯥꯁꯀꯔꯒꯤ ꯃꯈꯨꯠꯇ ꯁꯦꯟꯐꯝꯁꯤꯡ ꯑꯗꯨ ꯁꯤꯟꯅꯔꯝꯃꯤ꯫ ꯚꯥꯁꯀꯔ ꯌꯥꯝꯅ ꯍꯔꯥꯎꯖꯔꯝꯃꯤ, ꯃꯔꯝꯗꯤ ꯅꯨꯃꯤꯠ ꯑꯁꯤꯗ ꯃꯥꯅ ꯕꯦꯡꯛꯇꯒꯤ ꯂꯧꯊꯣꯛꯈꯤꯕ ꯁꯦꯟꯐꯝ ꯑꯗꯨ ꯐꯪꯗ꯭ꯔꯕꯗꯤ ꯊꯕꯛ ꯇꯠꯄꯗ ꯅꯠꯇꯅ ꯍꯦꯟꯅ ꯑꯋꯥꯕ ꯇꯥꯒꯗꯧꯔꯤꯕꯅꯤ꯫ ꯑꯦꯟꯊꯣꯅꯤꯅ ꯚꯥꯁꯀꯔꯗ ꯊꯥꯒꯠꯄ ꯐꯣꯡꯗꯣꯛꯂꯝꯃꯤ, ꯃꯔꯝꯗꯤ ꯚꯥꯁꯀꯔꯅ ꯃꯍꯥꯛꯄꯨ ꯊꯥꯖꯗꯨꯅ ꯁꯦꯟꯐꯝ ꯑꯗꯨ ꯄꯤꯔꯛꯈꯤꯕꯒꯤꯗꯃꯛꯇ꯫ ꯃꯊꯪꯒꯤ ꯅꯨꯃꯤꯠ ꯑꯁꯤ ꯃꯟꯗꯦ ꯑꯣꯏꯗꯨꯅ ꯚꯥꯁꯀꯔꯅ ꯑꯌꯨꯛ ꯉꯟꯅ ꯕꯦꯡꯛꯇ ꯂꯥꯛꯇꯨꯅ ꯂꯥꯈ 2 ꯑꯗꯨ ꯂꯣꯀꯔꯗ ꯍꯥꯞꯆꯤꯟꯈꯤ꯫ ꯑꯁꯨꯝꯅ ꯊꯧꯗꯣꯛ ꯑꯁꯤꯗꯒꯤ ꯚꯥꯁꯀꯔ, ꯁꯝꯕꯥ ꯑꯃꯁꯨꯡ ꯑꯦꯟꯊꯣꯅꯤ ꯃꯈꯣꯏ ꯑꯍꯨꯝ ꯄꯥꯔꯠꯅꯔ ꯑꯣꯏꯔꯝꯃꯤ꯫ ꯚꯥꯁꯀꯔꯅ ꯕꯦꯡꯛꯇꯒꯤ ꯂꯣꯟꯅ ꯄꯩꯁꯥ ꯂꯧꯊꯣꯛꯇꯨꯅ ꯑꯦꯟꯊꯣꯅꯤꯗ ꯄꯤꯔꯒ ꯑꯦꯟꯊꯣꯅꯤꯅ ꯇꯤꯚꯤ ꯏꯝꯄꯣꯔꯠ ꯇꯧꯗꯨꯅ ꯑꯇꯣꯡꯕ ꯄꯩꯁꯥꯁꯤꯡ ꯑꯗꯨ ꯃꯈꯣꯏ ꯑꯍꯨꯝ ꯌꯦꯟꯅꯔꯝꯃꯤ꯫ ꯃꯈꯣꯏꯅ ꯄꯣꯔꯠꯀꯤ ꯑꯣꯐꯤꯁꯔꯁꯤꯡ ꯑꯗꯨꯒꯁꯨ ꯁꯛ ꯈꯪꯅꯗꯨꯅ ꯄꯥꯔꯇꯤꯁꯨ ꯄꯨꯟꯅ ꯇꯧꯗꯨꯅ ꯄꯨꯜꯂꯝꯃꯤ꯫ ꯊꯧꯗꯣꯛꯁꯤꯡ ꯑꯁꯤꯗꯒꯤ ꯇꯞꯅ ꯇꯞꯅ ꯚꯥꯁꯀꯔꯒꯤ ꯇꯣꯜꯂꯝꯕ ꯄꯩꯁꯥꯁꯤꯡ ꯑꯗꯨꯁꯨ ꯄꯨꯝꯅꯃꯛ ꯁꯤꯡꯗꯣꯛꯈꯤ꯫ ꯚꯥꯁꯀꯔꯒꯤ ꯑꯑꯣꯟꯕ ꯃꯇꯧ ꯑꯁꯤ ꯎꯔꯒ ꯁꯨꯃꯇꯤꯅ ꯑꯔꯥꯟꯕ ꯊꯕꯛ ꯇꯧꯔꯕ꯭ꯔꯥ ꯍꯥꯏꯅ ꯆꯤꯡꯅꯔꯝꯃꯤ꯫ ꯚꯥꯁꯀꯔꯅ ꯁꯨꯃꯇꯤꯒꯤ ꯆꯤꯡꯅꯕ ꯑꯗꯨ ꯀꯣꯛꯅꯅꯕ ꯍꯥꯏꯗꯨꯅ ꯃꯃꯥꯟꯅꯕꯁꯤꯡꯒ ꯄꯨꯟꯗꯨꯅ ꯕꯤꯖꯤꯅꯦꯁ ꯇꯧꯔꯤ ꯍꯥꯏꯅ ꯍꯥꯏꯔꯝꯃꯤ꯫ ꯃꯊꯪꯒꯤ ꯁꯤꯟꯗ ꯚꯥꯁꯀꯔꯅ ꯃꯆꯥꯅꯨꯄꯥꯒꯤ ꯕꯥꯔꯊꯗꯦ ꯄꯥꯔꯇꯤ ꯑꯃ ꯌꯥꯝꯅ ꯆꯥꯎꯅ ꯁꯤꯜꯂꯤ꯫ ꯚꯥꯁꯀꯔꯒꯤ ꯃꯇꯧ ꯑꯁꯤꯗ ꯃꯈꯣꯏꯒꯤ ꯃꯔꯤ ꯃꯇꯥ ꯄꯨꯝꯅꯃꯛ ꯌꯥꯝꯅ ꯉꯛꯂꯛꯄ ꯐꯥꯎꯅꯔꯝꯃꯤ꯫ ꯄꯥꯔꯇꯤ ꯑꯁꯤꯗ ꯁꯝꯕꯥ ꯑꯃꯁꯨꯡ ꯑꯦꯟꯊꯣꯅꯤꯁꯨ ꯂꯥꯛꯏ꯫ ꯑꯦꯟꯊꯣꯅꯤꯅ ꯚꯥꯁꯀꯔ ꯑꯃꯁꯨꯡ ꯁꯝꯕꯥꯗ ꯍꯥꯏꯔꯛꯏ, "ꯑꯃꯦꯔꯤꯀꯥꯗ ꯑꯩꯒꯤ ꯏꯆꯥꯅꯨꯄꯥ ꯑꯗꯨ ꯖꯣꯕ ꯐꯪꯂꯦ꯫ ꯏꯆꯥꯅꯨꯄꯥꯅ ꯑꯩꯕꯨꯁꯨ ꯑꯃꯦꯔꯤꯀꯥꯗ ꯂꯥꯛꯅꯕ ꯍꯥꯏꯔꯛꯂꯦ꯫ ꯑꯩꯅ ꯃꯐꯝ ꯑꯗꯨꯗ ꯆꯠꯈ꯭ꯔꯕꯗꯤ ꯑꯩꯒꯤ ꯕꯤꯖꯤꯅꯦꯁ ꯑꯁꯤ ꯄꯨꯝꯅꯃꯛ ꯂꯦꯞꯈ꯭ꯔꯒꯅꯤ꯫ ꯑꯩꯅ ꯉꯁꯤ ꯐꯥꯎꯕ ꯇꯥꯜꯂꯛꯂꯤꯕ ꯁꯦꯟꯐꯝꯁꯤꯡ ꯑꯗꯨ ꯏꯆꯥꯅꯨꯄꯥ ꯑꯗꯨꯒꯤ ꯃꯍꯩ ꯇꯝꯅꯕꯒꯤꯅꯤ꯫ ꯍꯧꯖꯤꯛꯇꯤ ꯃꯗꯨꯒꯤ ꯃꯊꯧ ꯇꯥꯗ꯭ꯔꯦ꯫ ꯑꯩꯉꯣꯟꯗ ꯂꯨꯄꯥ ꯑꯃꯠꯇꯁꯨ ꯂꯦꯝꯍꯧꯗ꯭ꯔꯦ꯫ ꯑꯗꯨꯅ ꯑꯩꯅ ꯑꯃꯦꯔꯤꯀꯥ ꯆꯠꯇ꯭ꯔꯤꯉꯩꯁꯤꯗ ꯑꯩꯈꯣꯏ ꯑꯍꯨꯝ ꯌꯥꯝꯅ ꯆꯥꯎꯕ ꯗꯤꯜ ꯑꯃ ꯇꯧꯁꯤ꯫ ꯃꯗꯨꯒꯤ ꯑꯇꯣꯡꯕ ꯄꯩꯁꯥꯁꯤꯡ ꯑꯗꯨ ꯑꯩꯈꯣꯏ ꯑꯍꯨꯝ ꯌꯦꯟꯅꯁꯤ꯫ ꯃꯗꯨꯒꯤ ꯄꯩꯁꯥ ꯑꯗꯨꯅ ꯑꯩꯁꯨ ꯑꯃꯦꯔꯤꯀꯥꯗ ꯇꯧꯕ ꯌꯥꯕ ꯕꯤꯖꯤꯅꯦꯁ ꯑꯃ ꯇꯧꯔꯨꯔꯒꯦ꯫" ꯑꯦꯟꯊꯣꯅꯤꯅ ꯑꯃꯨꯛ ꯃꯈꯥ ꯇꯥꯅ ꯍꯥꯏꯔꯛꯏ, "ꯃꯊꯪꯒꯤ ꯆꯌꯣꯜ ꯑꯁꯤꯗ ꯗꯨꯕꯥꯏꯗ ꯌꯥꯝꯅ ꯇꯥꯡꯕ ꯒꯥꯔꯤ ꯑꯍꯨꯝ ꯂꯥꯛꯀꯗꯧꯔꯤ꯫ ꯒꯥꯔꯤꯁꯤꯡ ꯑꯗꯨꯒꯤ ꯆꯦ ꯆꯥꯡ ꯑꯃꯠꯇ ꯌꯥꯎꯗꯦ꯫ ꯀꯔꯤꯒꯨꯝꯕ ꯑꯩꯈꯣꯏꯅ ꯒꯥꯔꯤꯁꯤꯡ ꯑꯗꯨ ꯂꯧꯗꯨꯅ ꯗꯤꯂꯔꯗ ꯌꯣꯜꯂꯕꯗꯤ ꯑꯩꯈꯣꯏꯒꯤ ꯄꯨꯟꯁꯤ ꯑꯁꯤ ꯑꯑꯣꯟꯕ ꯑꯃ ꯑꯣꯏꯈ꯭ꯔꯒꯅꯤ꯫ ꯃꯁꯤꯒꯤ ꯗꯤꯜ ꯑꯁꯤꯒꯤ ꯑꯣꯏꯅ ꯑꯩꯈꯣꯏꯗ ꯂꯥꯈ 10ꯒꯤ ꯃꯊꯧ ꯇꯥꯏ꯫ ꯑꯩꯈꯣꯏꯅ ꯈꯪꯏ ꯃꯗꯨꯗꯤ ꯃꯇꯝ ꯑꯁꯤꯗ ꯂꯨꯄꯥ ꯂꯥꯈ 1ꯒꯤ ꯃꯃꯜ ꯑꯗꯨ ꯌꯥꯝꯅ ꯌꯥꯝꯃꯤ ꯍꯥꯏꯕ꯫ ꯚꯥꯁꯀꯔꯅ ꯑꯦꯟꯊꯣꯅꯤꯒꯤ ꯄ꯭ꯂꯥꯟꯁꯤꯡ ꯑꯁꯤ ꯂꯣꯏꯅ ꯇꯥꯔꯒ ꯂꯨꯄꯥ ꯂꯥꯈ 10 ꯍꯥꯏꯕ ꯑꯗꯨꯗ ꯉꯛꯇꯨꯅ ꯈꯨꯝꯂꯛꯏ, "ꯀꯔꯤ ꯍꯥꯏꯕ? ꯂꯥꯈ 1 2ꯁꯨ ꯅꯠꯇꯕ ꯂꯥꯈ 10? ꯂꯥꯈ 10 ꯑꯁꯤꯗꯤ ꯌꯥꯝꯅ ꯌꯥꯝꯕ ꯁꯦꯟꯐꯝꯅꯤ꯫ ꯕꯦꯡꯛꯅ ꯁꯣꯏꯗꯅ ꯆꯤꯡꯅꯒꯅꯤ꯫ ꯀꯃꯥꯏ ꯇꯧꯒꯅꯤ?" ꯑꯁꯨꯝꯅ ꯍꯥꯏꯗꯨꯅ ꯋꯥꯈꯜ ꯉꯥꯏꯍꯥꯛ ꯈꯜꯂꯗꯨꯅ ꯚꯥꯁꯀꯔꯅ ꯄ꯭ꯂꯥꯟ ꯑꯗꯨ ꯇꯧꯔꯁꯤ ꯍꯥꯏꯅ ꯃꯈꯣꯏ ꯑꯍꯨꯝ ꯌꯥꯅꯔꯝꯃꯤ꯫ ꯃꯊꯪꯒꯤ ꯁꯤꯟꯗ ꯚꯥꯁꯀꯔꯅ ꯎꯄꯥꯏ ꯑꯃ ꯇꯧꯗꯨꯅ ꯕꯦꯡꯛꯇꯒꯤ ꯂꯥꯈ 10 ꯑꯗꯨ ꯂꯧꯊꯣꯔꯛꯇꯨꯅ ꯑꯦꯟꯊꯣꯅꯤꯗ ꯄꯤꯔꯝꯃꯤ꯫ ꯃꯈꯣꯏꯅ ꯄꯣꯠ ꯑꯗꯨꯗ ꯗꯦꯂꯤꯚꯔꯤ ꯂꯧꯅꯅꯕ ꯍꯥꯏꯗꯨꯅ ꯂꯥꯛꯂꯝꯃꯤ꯫ ꯑꯗꯨꯒ ꯗꯦꯂꯤꯚꯔꯤ ꯑꯗꯨ ꯂꯧꯗꯨꯅ ꯗꯤꯂꯔ ꯑꯗꯨꯗ ꯄꯤꯕ ꯂꯥꯛꯄꯗꯗꯤ ꯗꯤꯂꯔ ꯑꯗꯨ ꯄꯨꯂꯤꯁꯅ ꯍꯥꯟꯅ ꯐꯥꯈꯤꯗꯨꯅ ꯂꯩꯔꯝꯗ꯭ꯔꯦ꯫ ꯃꯔꯝ ꯑꯁꯤꯗꯒꯤ ꯃꯈꯣꯏ ꯑꯍꯨꯝꯗꯤ ꯇꯧꯐꯝ ꯈꯪꯗꯅ ꯂꯩꯅꯔꯝꯃꯤ꯫ ꯇꯥꯟꯖꯥ ꯑꯁꯤꯗ ꯚꯥꯁꯀꯔꯒꯤ ꯋꯥꯈꯜꯗ ꯑꯥꯏꯗꯤꯌꯥ ꯑꯃ ꯂꯥꯛꯏ꯫ ꯚꯥꯁꯀꯔꯅ ꯒꯥꯔꯤ ꯑꯍꯨꯝ ꯑꯗꯨ ꯒꯚꯔꯟꯃꯦꯟꯠꯀꯤ ꯅꯝꯕꯔ ꯅꯞꯁꯤꯜꯂꯝꯃꯤ, ꯑꯗꯨꯒ ꯑꯅꯦꯛꯄ ꯃꯤꯑꯣꯏ ꯈꯔ ꯄꯣꯂꯤꯇꯤꯛꯁꯀꯤ ꯃꯤ ꯁꯥꯍꯜꯂꯝꯃꯤ, ꯑꯗꯨꯒ ꯒꯥꯔꯤꯁꯤꯡ ꯑꯗꯨꯗ ꯇꯣꯡꯍꯜꯂꯝꯃꯤ꯫ ꯕꯥꯔꯗ ꯗꯥꯟꯁ ꯇꯧꯕꯤ ꯅꯨꯄꯤ ꯑꯃꯁꯨ ꯅꯦꯛꯇꯨꯅ ꯐꯤꯜꯝ ꯑꯦꯛꯇ꯭ꯔꯦꯁ ꯁꯥꯍꯜꯂꯒ ꯒꯥꯔꯤ ꯑꯗꯨꯗ ꯇꯣꯡꯍꯟꯗꯨꯅ ꯆꯦꯛ ꯄꯣꯁꯠ ꯑꯗꯨ ꯂꯥꯟꯊꯣꯛꯍꯜꯂꯝꯃꯤ꯫ ꯄꯨꯂꯤꯁꯁꯤꯡꯅꯁꯨ ꯃꯈꯣꯏꯕꯨ VIPꯅꯤ ꯈꯟꯗꯨꯅ ꯋꯥꯍꯪ ꯄꯥꯎꯍꯪ ꯌꯥꯝꯅ ꯇꯧꯗꯅ ꯊꯥꯗꯣꯛꯈꯤ꯫ ꯑꯁꯨꯝꯅ ꯃꯈꯣꯏꯅ ꯒꯥꯔꯤ ꯑꯍꯨꯝ ꯑꯗꯨ ꯒꯣꯋꯥꯗ ꯄꯨꯗꯨꯅ ꯌꯥꯝꯂꯕ ꯃꯃꯜꯗ ꯒꯥꯔꯤꯁꯤꯡ ꯑꯗꯨ ꯌꯣꯟꯊꯣꯛꯂꯝꯃꯤ꯫ ꯃꯈꯣꯏꯅ ꯒꯣꯋꯥꯗꯒꯤ ꯍꯜꯂꯛꯇꯨꯅ ꯃꯨꯝꯕꯥꯏꯗ ꯂꯥꯛꯈꯤ꯫ ꯑꯦꯟꯇꯣꯅꯤꯗꯤ ꯃꯨꯝꯕꯥꯏ ꯌꯧꯔꯛꯄꯒ ꯑꯃꯦꯔꯤꯀꯥꯗ ꯆꯠꯈꯤ꯫ ꯃꯊꯪꯒꯤ ꯅꯨꯃꯤꯠꯇ ꯚꯥꯁꯀꯔꯅ ꯄꯩꯁꯥꯁꯤꯡ ꯑꯗꯨ ꯕꯦꯡꯛꯇ ꯄꯨꯗꯨꯅ ꯂꯥꯛꯄꯗꯗꯤ ꯃꯐꯝ ꯑꯗꯨꯗ ꯄꯨꯂꯤꯁꯁꯤꯡ ꯑꯃꯁꯨꯡ RBI officer ꯂꯥꯛꯇꯨꯅ ꯂꯩꯔꯝꯃꯤ꯫ ꯕꯦꯡꯛ ꯑꯁꯤꯗ ꯔꯤꯖꯅꯦꯜ ꯃꯦꯅꯦꯖꯔ ꯑꯃꯁꯨꯡ ꯔꯤꯖꯅꯦꯜ ꯑꯦꯁꯤꯁꯇꯦꯟꯠꯅ ꯌꯥꯝꯅ ꯆꯥꯎꯔꯕ ꯁꯦꯟꯐꯝ ꯑꯃꯗ ꯊꯣꯛꯀꯤ ꯇꯧꯈ꯭ꯔꯦ ꯍꯥꯏꯗꯨꯅ ꯌꯦꯡꯁꯤꯟꯕ ꯂꯥꯛꯈꯤꯕ ꯑꯣꯏꯔꯝꯃꯤ꯫ ꯊꯧꯗꯣꯛꯁꯤꯡ ꯑꯗꯨꯒꯤ ꯃꯔꯛꯇ ꯚꯥꯁꯀꯔꯅ ꯄꯩꯁꯥꯁꯤꯡ ꯑꯗꯨ ꯃꯇꯧ ꯀꯔꯝꯅ ꯊꯝꯒꯅꯤ ꯈꯟꯕꯗ ꯃꯊꯥ ꯌꯥꯝꯅ ꯁꯥꯔꯝꯃꯤ꯫ ꯕꯦꯡꯛ ꯑꯁꯤꯗ ꯖꯦꯅꯦꯔꯦꯜ ꯃꯦꯅꯦꯖꯔꯁꯨ ꯂꯥꯛꯂꯝꯃꯤ꯫ ꯃꯍꯥꯛꯅ ꯑꯁꯨꯝ ꯂꯥꯛꯄꯗ ꯚꯥꯁꯀꯔꯒꯤ ꯕ꯭ꯔꯤꯐ ꯀꯦꯁ ꯑꯗꯨ ꯎꯕꯗ ꯆꯤꯡꯅꯔꯗꯨꯅ ꯀꯔꯤꯅꯣ ꯍꯥꯏꯅ ꯍꯪꯕꯗ ꯚꯥꯁꯀꯔꯅ ꯈꯨꯝꯂꯛꯏ, "ꯁꯥꯔ, ꯃꯇꯝ ꯈꯔ ꯁꯨꯇꯤ ꯑꯣꯏꯕꯗꯨꯗ ꯑꯩꯅ ꯑꯩꯒꯤ ꯈꯨꯡꯒꯪꯗ ꯆꯠꯂꯨꯕꯅꯤ꯫ ꯃꯐꯝ ꯑꯗꯨꯗꯒꯤ ꯕꯦꯡꯛꯁꯤꯗ ꯍꯦꯛꯇ ꯂꯥꯛꯂꯕ꯫ ꯑꯗꯨꯅ ꯕ꯭ꯔꯤꯐ ꯀꯦꯁ ꯑꯁꯤ ꯌꯥꯎꯔꯛꯄꯅꯤ꯫" ꯑꯁꯨꯝꯅ ꯍꯥꯏꯅꯗꯨꯅ ꯕ꯭ꯔꯤꯐ ꯀꯦꯁ ꯑꯗꯨ ꯍꯥꯡꯗꯨꯅ ꯌꯦꯡꯕꯗꯗꯤ ꯐꯤꯔꯣꯜ ꯉꯥꯛꯇ ꯌꯥꯎꯔꯝꯈꯤ꯫ ꯚꯥꯁꯀꯔꯅ ꯇꯥꯟꯖꯥ ꯌꯦꯡꯗꯨꯅ ꯕ꯭ꯔꯤꯐ ꯀꯦꯁꯇꯒꯤ ꯄꯩꯁꯥꯁꯤꯡ ꯑꯗꯨ ꯂꯣꯀꯔꯗ ꯃꯐꯝ ꯆꯥꯅ ꯍꯥꯟꯅ ꯊꯝꯈꯤꯕꯅ ꯕ꯭ꯔꯤꯐ ꯀꯦꯁ ꯑꯗꯨꯗ ꯄꯩꯁꯥꯁꯤꯡ ꯑꯗꯨ ꯌꯥꯎꯔꯝꯗꯕꯅꯤ꯫ ꯃꯊꯪꯒꯤ ꯁꯤꯟꯗ ꯚꯥꯁꯀꯔꯅ ꯁꯝꯕꯥꯗ ꯑꯁꯤꯒꯨꯝꯂꯕ ꯊꯕꯛ ꯑꯁꯤ ꯑꯃꯨꯛ ꯍꯟꯅ ꯇꯧꯔꯔꯣꯏ ꯍꯥꯏꯅ ꯍꯥꯏꯔꯝꯃꯤ꯫ ꯁꯝꯕꯥꯗꯤ ꯀ꯭ꯂꯥꯔꯛꯀꯤ ꯊꯕꯛ ꯑꯗꯨ ꯊꯥꯗꯣꯛꯇꯨꯅ ꯁ꯭ꯃꯒ꯭ꯂꯤꯡꯒꯤ ꯊꯕꯛꯁꯨ ꯇꯧꯗꯨꯅ ꯂꯩꯔꯝꯃꯤ꯫ ꯚꯥꯁꯀꯔꯗ ꯂꯨꯄꯥ ꯂꯥꯈ 5 ꯂꯦꯝꯗꯨꯅ ꯂꯩꯔꯝꯃꯤ꯫ ꯚꯥꯁꯀꯔꯅ ꯃꯥꯒꯤ ꯅꯨꯄꯤꯅ ꯄꯥꯝꯖꯕ ꯑꯆꯥꯔꯒꯤ ꯕꯤꯖꯤꯅꯦꯁ ꯑꯗꯨ ꯇꯧꯍꯟꯕꯤꯔꯝꯃꯤ ꯑꯃꯁꯨꯡ ꯃꯍꯥꯛꯀꯤ ꯒꯥꯔꯤ ꯑꯃꯁꯨ ꯂꯩꯔꯝꯃꯤ꯫ ꯚꯥꯁꯀꯔꯒꯤ ꯃꯅꯥꯎꯅꯨꯄꯥ ꯑꯃꯁꯨ ꯂꯩ꯫ ꯃꯅꯥꯎꯅꯨꯄꯥ ꯑꯗꯨ ꯂꯟꯗꯟꯒꯤ ꯌꯨꯅꯤꯚꯔꯁꯤꯇꯤ ꯑꯃꯗ ꯁꯤꯠ ꯐꯪꯂꯦ ꯍꯥꯏꯗꯨꯅ ꯂꯟꯗꯟꯗ ꯂꯥꯏꯔꯤꯛ ꯇꯝꯂꯨꯅꯕ ꯍꯥꯏꯗꯨꯅ ꯊꯥꯈꯤ꯫ ꯅꯣꯡꯃ ꯕꯦꯡꯛꯀꯤ ꯆꯤꯌꯔꯃꯦꯟ ꯑꯗꯨ ꯕꯦꯡꯛꯇ ꯂꯥꯛꯂꯝꯃꯤ, ꯑꯗꯨꯒ ꯚꯥꯁꯀꯔꯗ ꯍꯥꯏꯔꯛꯏ, "ꯑꯩꯈꯣꯏꯒꯤ ꯔꯤꯖꯅꯦꯜ ꯃꯦꯅꯦꯖꯔ ꯑꯃꯁꯨꯡ ꯔꯤꯖꯅꯦꯜ ꯑꯦꯁꯤꯁꯇꯦꯟꯠ ꯑꯅꯤꯒꯤ ꯃꯔꯝꯗꯒꯤ ꯑꯩꯈꯣꯏꯒꯤ ꯕꯦꯡꯛ ꯑꯁꯤ ꯌꯥꯝꯅ ꯕꯗꯅꯥꯝ ꯆꯥꯔꯦ꯫ ꯑꯗꯨꯅ ꯑꯩꯅ ꯕꯦꯡꯛ ꯑꯁꯤꯗ ꯑꯑꯣꯟꯕ ꯈꯔ ꯁꯦꯝꯗꯣꯛꯀꯅꯤ꯫ ꯅꯍꯥꯛ ꯕꯦꯡꯛ ꯑꯁꯤꯒꯤ ꯑꯦꯁꯤꯁꯇꯦꯟꯠ ꯖꯦꯅꯦꯔꯦꯜ ꯃꯦꯅꯦꯖꯔ ꯑꯣꯏꯅ ꯍꯥꯞꯂꯕꯅꯤ꯫ ꯑꯗꯨꯒ ꯅꯪꯒꯤ ꯁꯦꯂꯔꯤꯅ ꯂꯨꯄꯥ 19,000 ꯑꯣꯏꯔꯒꯅꯤ꯫ ꯃꯁꯤꯗꯒꯤ ꯍꯦꯟꯕ ꯄꯥꯝꯂꯕꯁꯨ ꯍꯥꯏꯔꯛꯎ꯫" ꯋꯥꯍꯩ ꯑꯁꯤ ꯇꯥꯕꯗ ꯚꯥꯁꯀꯔ ꯍꯔꯥꯎꯕꯒꯤ ꯃꯄꯥꯜ ꯅꯥꯏꯔꯝꯗꯦ꯫ ꯚꯥꯁꯀꯔꯅ ꯆꯤꯌꯔꯃꯦꯟꯗ ꯃꯥꯔꯨꯇꯤ 800 ꯑꯗꯨ ꯄꯤꯕꯤꯅꯕ ꯍꯥꯏꯖꯔꯝꯃꯤ꯫ ꯆꯤꯌꯔꯃꯦꯟ ꯑꯗꯨꯅ ꯚꯥꯁꯀꯔꯗ ꯒꯥꯔꯤ ꯑꯗꯨ ꯄꯤꯔꯛꯂꯝꯃꯤ꯫ ꯚꯥꯁꯀꯔꯅ ꯌꯥꯝꯅ ꯍꯔꯥꯎꯅ ꯒꯥꯔꯤ ꯑꯗꯨ ꯄꯨꯗꯨꯅ ꯃꯌꯨꯝꯗ ꯂꯥꯛꯏ꯫ ꯃꯇꯥꯡ ꯑꯁꯤꯗ ꯑꯍꯥꯟꯕ ꯁꯤꯟ ꯑꯗꯨ ꯑꯃꯨꯛ ꯎꯠꯂꯛꯏ꯫ CBI officer ꯂꯛꯁꯃꯟꯅ ꯚꯥꯁꯀꯔꯒꯤ ꯕꯦꯡꯛ ꯁ꯭ꯇꯦꯠꯃꯦꯟꯠ ꯑꯗꯨ ꯌꯦꯡꯕꯗ ꯌꯥꯝꯅ ꯉꯛꯂꯝꯃꯤ꯫ ꯚꯥꯁꯀꯔꯒꯤ ꯑꯦꯀꯥꯎꯟꯠꯇ ꯀ꯭ꯔꯣꯔ 100 ꯌꯥꯎꯗꯨꯅ ꯂꯩꯔꯝꯕ ꯑꯗꯨꯗ꯫ ꯑꯣꯐꯤꯁꯔ ꯂꯛꯁꯃꯟꯅ ꯍꯥꯏꯔꯛꯏ, "ꯅꯪꯅ ꯕꯦꯡꯛꯀꯤ ꯊꯕꯛ ꯃꯆꯥ ꯑꯃ ꯇꯧꯔꯒ ꯑꯁꯨꯛ ꯌꯥꯝꯕ ꯄꯩꯁꯥꯁꯤ ꯀꯗꯥꯏꯗꯒꯤꯅꯣ?" ꯋꯥꯍꯪ ꯑꯁꯤ ꯇꯥꯔꯒ ꯚꯥꯁꯀꯔ ꯉꯥꯏꯍꯥꯛ ꯋꯥꯈꯜ ꯈꯜꯂꯤ꯫ ꯃꯇꯥꯡ ꯑꯁꯤꯗꯒꯤ ꯋꯥꯔꯤ ꯑꯗꯨ ꯑꯃꯨꯛ ꯃꯈꯥ ꯇꯥꯅ ꯎꯠꯂꯛꯏ꯫ ꯆꯤꯌꯔꯃꯦꯟ ꯑꯗꯨꯅ ꯚꯥꯁꯀꯔꯕꯨ ꯖꯦꯅꯦꯔꯦꯜ ꯑꯦꯁꯤꯁꯇꯦꯟꯠ ꯃꯦꯅꯦꯖꯔ ꯍꯥꯞꯂꯕ ꯃꯇꯨꯡꯗ ꯍꯥꯏꯔꯛꯏ, "ꯑꯩꯈꯣꯏꯒꯤ ꯕꯦꯡꯛ ꯑꯁꯤꯒꯤ ꯌꯥꯝꯅ ꯃꯔꯨꯑꯣꯏꯕ ꯀꯁꯇꯃꯔ ꯈꯔ ꯂꯩ꯫ ꯃꯈꯣꯏꯁꯤꯡ ꯑꯁꯤ ꯑꯩꯈꯣꯏ ꯕꯦꯡꯛꯀꯤ ꯌꯥꯝꯅ ꯃꯔꯨ ꯑꯣꯏ꯫ ꯃꯈꯣꯏꯁꯤꯡꯒꯤ ꯃꯅꯨꯡꯗꯒꯤ ꯍꯔꯁꯠ ꯃꯦꯍꯇꯥ ꯀꯧꯕ ꯑꯃ ꯌꯥꯎꯔꯤ꯫ ꯃꯍꯥꯛꯀꯤ ꯑꯦꯀꯥꯎꯟꯠ ꯑꯗꯨ ꯅꯪꯅ ꯉꯁꯤꯗꯒꯤ ꯄꯔꯁꯅꯦꯜꯂꯤ ꯍꯦꯟꯗꯜ ꯇꯧꯒꯗꯕꯅꯤ꯫" ꯑꯦꯁꯤꯁꯇꯦꯟꯠꯒꯤ ꯋꯥ ꯑꯗꯨ ꯚꯥꯁꯀꯔꯁꯨ ꯌꯥꯔꯝꯃꯤ꯫ ꯃꯊꯪꯒꯤ ꯅꯨꯃꯤꯠꯇ ꯍꯔꯁꯠ ꯃꯦꯍꯇꯥꯒꯤ ꯃꯔꯨ ꯑꯣꯏꯕ ꯃꯤꯁꯛ ꯑꯃ ꯕꯦꯡꯛ ꯑꯁꯤꯗ ꯂꯥꯛꯈꯤ꯫ ꯃꯃꯤꯡꯅ ꯁꯨꯔꯖ ꯀꯧꯏ꯫ ꯁꯨꯔꯖꯅ ꯚꯥꯁꯀꯔꯗ ꯗꯣꯀꯨꯃꯦꯟꯠ ꯈꯔ ꯄꯤꯁꯤꯟꯗꯨꯅ ꯍꯥꯏꯔꯛꯏ, "ꯃꯥꯁꯤ ꯀꯇꯥꯔꯤ ꯕꯦꯡꯛꯀꯤ BRꯅꯤ꯫ ꯕꯦꯡꯛ ꯑꯁꯤꯗ ꯆꯟꯗꯟ ꯀꯧꯕ ꯑꯦꯝꯄ꯭ꯂꯣꯌꯤ ꯑꯃ ꯌꯥꯎꯔꯝꯃꯤ꯫" ꯚꯥꯁꯀꯔꯅ ꯆꯟꯗꯟꯗ BR ꯍꯥꯏꯔꯤꯕ ꯑꯁꯤ ꯀꯔꯤꯅꯣ ꯍꯥꯏꯅ ꯍꯪꯕꯗ ꯆꯟꯗꯟꯅ ꯈꯨꯝꯂꯛꯏ, "ꯅꯍꯥꯛꯅ ꯕꯦꯡꯛꯇꯒꯤ ꯂꯣꯟ ꯂꯧꯕ ꯑꯗꯨꯃꯥꯏꯅ ꯕꯦꯡꯛꯅꯁꯨ ꯑꯇꯣꯞꯄ ꯕꯦꯡꯛꯇꯒꯤ ꯂꯣꯟ ꯂꯧꯕ ꯌꯥꯏ꯫ ꯑꯗꯨꯕꯨ RBIꯒꯤ ꯃꯇꯨꯡ ꯏꯟꯅ ꯕꯦꯡꯛ ꯑꯃꯅ ꯕꯦꯡꯛ ꯑꯃꯗ ꯗꯥꯏꯔꯦꯛ ꯂꯣꯟ ꯄꯤꯕ ꯌꯥꯗꯦ꯫ ꯕꯦꯡꯛ ꯑꯅꯤꯁꯤꯒꯤ ꯃꯔꯛꯇ ꯕ꯭ꯔꯣꯀꯔ ꯑꯃ ꯂꯩꯍꯟꯕ ꯃꯊꯧ ꯇꯥꯏ꯫ ꯑꯩꯈꯣꯏꯒꯤ ꯕꯦꯡꯛ ꯑꯁꯤꯒ ꯀꯇꯥꯔꯤ ꯕꯦꯡꯛꯀꯤ ꯃꯔꯛꯇ ꯍꯔꯁꯠ ꯃꯦꯍꯇꯥꯅ ꯕ꯭ꯔꯣꯀꯔ ꯑꯣꯏꯔꯤꯕꯅꯤ꯫ ꯍꯔꯁꯠ ꯃꯦꯍꯇꯥꯅ ꯑꯩꯈꯣꯏꯒꯤ ꯕꯦꯡꯛꯇꯒꯤ ꯄꯩꯁꯥ ꯂꯧꯗꯨꯅ ꯀꯇꯥꯔꯤ ꯕꯦꯡꯛꯇ ꯑꯃꯨꯛ ꯄꯤꯔꯤꯕꯅꯤ꯫ ꯑꯁꯨꯝꯅ ꯕ꯭ꯔꯣꯀꯔ ꯑꯣꯏꯔꯤꯕ ꯍꯔꯁꯠ ꯃꯦꯍꯇꯥꯗꯁꯨ ꯃꯗꯨꯒꯤ ꯀꯃꯤꯁꯟ ꯑꯩꯈꯣꯏꯒꯤ ꯕꯦꯡꯛ ꯑꯁꯤꯅ ꯄꯤꯔꯤꯕꯅꯤ꯫ ꯃꯁꯤꯒꯤ ꯊꯧꯑꯣꯡ ꯑꯁꯤꯅꯤ BR ꯍꯥꯏꯔꯤꯁꯤ꯫" ꯃꯊꯪꯒꯤ ꯁꯤꯟꯗ ꯚꯥꯁꯀꯔꯅ ꯁꯨꯔꯖꯇ ꯍꯥꯏꯔꯛꯏ, "ꯁꯤꯗ ꯂꯩꯔꯦ BRꯒꯤ ꯗꯣꯀꯨꯃꯦꯟꯠꯁꯤꯡ ꯑꯗꯣ꯫ ꯍꯟꯗꯛꯇꯤ ꯆꯌꯣꯜ 2ꯒꯤ ꯃꯅꯨꯡꯗ ꯄꯩꯁꯥꯁꯤꯡ ꯀ꯭ꯂꯤꯌꯥꯔ ꯇꯧꯊꯣꯛꯇꯕ ꯌꯥꯔꯣꯏ꯫" ꯁꯨꯔꯖꯅ ꯑꯃꯨꯛ ꯈꯨꯝꯂꯛꯏ, "ꯁꯥꯔ, ꯃꯁꯤꯗꯤ ꯃꯇꯝ ꯈꯔ ꯆꯪꯒꯅꯤ꯫" ꯑꯁꯨꯝꯅ ꯍꯥꯏꯗꯨꯅ ꯁꯨꯔꯖꯅ ꯚꯥꯁꯀꯔꯗ ꯄꯩꯁꯥ ꯄꯤꯖꯗꯨꯅ ꯊꯦꯝꯅꯅꯕ ꯍꯣꯠꯅꯔꯝꯃꯤ꯫ ꯃꯗꯨꯗ ꯚꯥꯁꯀꯔꯅ ꯆꯌꯣꯜ 2ꯗꯒꯤ ꯍꯦꯟꯕ ꯁꯨꯛꯌꯥ ꯌꯥꯔꯣꯏ ꯍꯥꯏꯅ ꯍꯥꯏꯈꯤ꯫ ꯅꯣꯡꯃ ꯚꯥꯁꯀꯔꯅ ꯍꯔꯁꯠ ꯃꯦꯍꯇꯥꯒꯤ ꯁ꯭ꯇꯦꯠꯃꯦꯟꯠ ꯑꯗꯨ ꯆꯦꯛ ꯇꯧꯔꯝꯃꯤ꯫ ꯃꯇꯝ ꯑꯁꯤꯗ ꯍꯔꯁꯠ ꯃꯦꯍꯇꯥꯒꯤ ꯁ꯭ꯇꯦꯠꯃꯦꯟꯠ ꯑꯗꯨꯗ ꯀ꯭ꯔꯣꯔ ꯀꯌꯥꯒꯤ ꯇ꯭ꯔꯥꯟꯖꯦꯛꯁꯟ ꯔꯦꯀꯣꯔꯗ ꯂꯩꯔꯝꯃꯤ꯫ ꯃꯁꯤꯃꯁꯨ ꯁ꯭ꯇꯦꯠꯃꯦꯟꯠ ꯑꯗꯨꯗꯒꯤ ꯈꯪꯏ ꯃꯗꯨꯗꯤ ꯍꯔꯁꯠ ꯃꯦꯍꯇꯥꯅ ꯕꯦꯡꯛ ꯑꯁꯤꯗꯒꯤ ꯕꯤꯌꯥꯔ ꯂꯧꯈ꯭ꯔꯒ ꯀꯇꯥꯔꯤ ꯕꯦꯡꯛꯇꯗꯤ ꯄꯩꯁꯥꯁꯤꯡ ꯑꯗꯨ ꯄꯤꯔꯝꯗꯦ꯫ ꯃꯁꯤꯗ ꯅꯠꯇꯅ ꯍꯔꯁꯠ ꯃꯦꯍꯇꯥꯅ ꯀꯇꯥꯔꯤ ꯕꯦꯡꯛꯇꯒꯤꯁꯨ ꯕꯤꯌꯥꯔ ꯂꯧꯗꯨꯅ ꯁꯤꯖꯤꯟꯅꯔꯝꯃꯤ꯫ ꯃꯁꯤ ꯈꯪꯂꯛꯄꯗ ꯚꯥꯁꯀꯔꯅ ꯌꯥꯝꯅ ꯉꯛꯂꯝꯃꯤ꯫ ꯍꯔꯁꯠ ꯃꯦꯍꯇꯥꯅ ꯕꯦꯡꯛꯀꯤ ꯄꯩꯁꯥꯁꯤꯡ ꯑꯗꯨꯁꯨ ꯃꯇꯝ ꯈꯔ ꯂꯩꯔꯒ ꯁꯤꯡꯗꯣꯛꯂꯝꯃꯤ꯫ ꯑꯉꯛꯄ ꯊꯧꯗꯣꯛ ꯑꯁꯤꯗꯒꯤ ꯚꯥꯁꯀꯔꯅ ꯍꯔꯁꯠ ꯃꯦꯍꯇꯥꯒꯤ ꯃꯔꯝꯗ ꯑꯦꯟꯀ꯭ꯋꯥꯏꯔꯤ ꯇꯧꯕ ꯍꯧꯔꯝꯃꯤ꯫ ꯚꯥꯁꯀꯔꯅ ꯏꯟꯚꯦꯁꯇꯤꯒꯦꯁꯟ ꯀꯌꯥ ꯇꯧꯔꯕ ꯃꯇꯨꯡꯗ ꯈꯪꯂꯛꯏ ꯃꯗꯨꯗꯤ ꯍꯔꯁꯠ ꯃꯦꯍꯇꯥꯅ ꯕꯦꯡꯛ ꯑꯅꯤꯃꯛꯇꯒꯤ ꯕꯤꯌꯥꯔ ꯂꯧꯗꯨꯅ ꯁꯤꯌꯥꯔ ꯃꯥꯔꯀꯦꯠꯇ ꯏꯟꯚꯦꯁ ꯇꯧꯗꯨꯅ ꯁꯤꯌꯥꯔ ꯑꯃ ꯍꯦꯛꯇ ꯃꯃꯜ ꯄꯤꯛꯅ ꯄꯤꯗꯨꯅ ꯂꯩꯔꯒ ꯃꯌꯥꯝꯗ ꯁꯤꯌꯥꯔ ꯑꯁꯤ ꯇꯨꯡꯗ ꯃꯃꯜ ꯌꯥꯝꯅ ꯋꯥꯡꯂꯛꯀꯅꯤ ꯍꯥꯏꯗꯨꯅ ꯂꯩꯍꯜꯂꯝꯃꯤ꯫ ꯃꯤꯌꯥꯝ ꯑꯗꯨꯅ ꯁꯤꯌꯥꯔ ꯑꯗꯨꯗ ꯏꯟꯚꯦꯁ ꯃꯌꯥꯝ ꯑꯃ ꯇꯧꯕꯗꯒꯤ ꯃꯗꯨꯒꯤ ꯃꯃꯜ ꯌꯥꯝꯅ ꯋꯥꯡꯈꯠꯂꯝꯃꯤ꯫ ꯃꯃꯜ ꯌꯥꯝꯂꯕ ꯁ꯭ꯇꯣꯛ ꯑꯗꯨ ꯍꯔꯁꯠ ꯃꯦꯍꯇꯥꯅ ꯌꯣꯟꯊꯣꯛꯂꯝꯃꯤ꯫ ꯁ꯭ꯇꯣꯛ ꯑꯗꯨ ꯍꯔꯁꯠꯅ ꯌꯣꯟꯊꯣꯛꯈꯤꯕꯒ ꯃꯃꯜꯁꯨ ꯌꯥꯝꯅ ꯍꯟꯊꯈꯤ꯫ ꯑꯁꯨꯝꯅ ꯇꯧꯗꯨꯅ ꯍꯔꯁꯠ ꯃꯦꯍꯇꯥꯅ ꯑꯇꯣꯡꯕ ꯁꯦꯟꯐꯝꯁꯤꯡ ꯑꯗꯨꯅ ꯊꯝꯍꯧꯔꯒ ꯕꯦꯡꯛꯀꯤ ꯄꯩꯁꯥꯁꯤꯡ ꯑꯗꯨꯁꯨ ꯁꯤꯡꯗꯣꯛꯂꯝꯃꯤ꯫ ꯚꯥꯁꯀꯔꯅ ꯋꯥꯔꯤ ꯄꯨꯝꯅꯃꯛ ꯑꯁꯤ ꯈꯪꯂꯛꯄꯗ ꯆꯤꯌꯔꯃꯦꯟꯗ ꯍꯥꯏꯗꯣꯛꯀꯦ ꯍꯥꯏꯅ ꯈꯜꯂꯝꯃꯤ꯫ ꯑꯗꯨꯕꯨ ꯃꯗꯨꯗ ꯀꯔꯤꯁꯨ ꯀꯥꯟꯅꯔꯣꯏ ꯈꯜꯂꯛꯇꯨꯅ ꯍꯥꯏꯗꯣꯛꯂꯝꯗꯦ꯫ ꯑꯗꯨꯒ ꯁꯨꯔꯖꯀ ꯎꯅꯗꯨꯅ ꯗꯤꯜ ꯑꯃ ꯇꯧꯔꯝꯃꯤ꯫ ꯗꯤꯜ ꯑꯗꯨꯗꯤ ꯍꯔꯁꯠ ꯃꯦꯍꯇꯥꯅ ꯑꯦꯅꯤ ꯕꯦꯡꯛ ꯑꯃꯗꯒꯤ ꯕꯤꯌꯥꯔ ꯂꯧꯕꯒ ꯃꯗꯨꯒꯤ ꯄ꯭ꯔꯣꯐꯤꯠꯇꯒꯤ 1% ꯃꯉꯣꯟꯗ ꯄꯤꯌꯨ ꯍꯥꯏꯅ ꯍꯥꯏꯔꯝꯃꯤ꯫ ꯑꯗꯨꯒ ꯁꯤꯌꯥꯔ ꯃꯥꯔꯀꯦꯠ ꯂꯩꯕ ꯌꯣꯟꯕꯒꯤ ꯄꯥꯎꯁꯨ ꯃꯉꯣꯟꯗ ꯄꯤꯔꯛꯅꯕ ꯍꯥꯏꯔꯝꯃꯤ꯫ ꯃꯔꯝꯗꯤ ꯍꯔꯁꯠꯅ ꯁ꯭ꯇꯣꯛ ꯑꯗꯨ ꯌꯣꯟꯊꯣꯛꯇꯨꯅ ꯃꯃꯜ ꯅꯦꯝꯊꯍꯟꯗ꯭ꯔꯤꯉꯩꯗ ꯃꯥꯁꯨ ꯁꯤꯌꯥꯔ ꯃꯥꯔꯀꯦꯠꯇ ꯏꯟꯚꯦꯁ ꯇꯧꯗꯨꯅ ꯀꯥꯟꯅꯕ ꯐꯪꯍꯧꯅꯕ ꯍꯥꯏꯗꯨꯅ꯫ ꯚꯥꯁꯀꯔꯒꯤ ꯗꯤꯜ ꯑꯗꯨ ꯁꯨꯔꯖꯅ ꯎꯄꯥꯏ ꯑꯃꯠꯇ ꯂꯩꯇ꯭ꯔꯗꯨꯅ ꯌꯥꯔꯝꯃꯤ꯫ ꯗꯤꯜꯒꯤ ꯃꯇꯨꯡ ꯏꯟꯅ ꯍꯔꯁꯠꯅ ꯕꯦꯡꯛꯇꯒꯤ ꯕꯤꯌꯥꯔ ꯂꯧꯕꯗ 1% ꯄ꯭ꯔꯣꯐꯤꯠ ꯑꯗꯨ ꯚꯥꯁꯀꯔꯗ ꯄꯤꯔꯛꯂꯝꯃꯤ꯫ ꯚꯥꯁꯀꯔꯅ ꯕ꯭ꯂꯦꯛ ꯃꯅꯤꯁꯤꯡ ꯑꯁꯤ ꯋꯥꯏꯠ ꯑꯣꯟꯊꯣꯛꯅꯅꯕ ꯋꯥꯈꯜ ꯈꯟꯕꯗ ꯑꯦꯟꯊꯣꯅꯤꯒꯤ ꯃꯃꯥꯟꯅꯕ ꯑꯟꯋꯥꯔ ꯀꯧꯕ ꯑꯃꯒ ꯊꯦꯡꯅꯔꯝꯃꯤ꯫ ꯚꯥꯁꯀꯔꯅ ꯋꯥꯔꯤ ꯄꯨꯝꯅꯃꯛ ꯑꯟꯋꯥꯔꯗ ꯂꯤꯕꯗ ꯑꯟꯋꯥꯔꯅ ꯍꯥꯏꯔꯛꯏ, "ꯄꯩꯁꯥꯁꯤꯡ ꯑꯁꯤ ꯑꯩꯈꯣꯏꯅ ꯂꯣꯇ꯭ꯔꯤ ꯇꯧꯕ ꯃꯤꯁꯤꯡꯗ ꯄꯤꯔꯕꯗꯤ ꯂꯣꯇ꯭ꯔꯤ ꯐꯥꯎꯕꯒꯤ ꯄꯩꯁꯥ ꯑꯗꯨ ꯇꯦꯛꯁ ꯈꯔ ꯀꯛꯍꯧꯔꯒ ꯑꯔꯦꯝꯕ ꯄꯩꯁꯥꯁꯤꯡ ꯑꯗꯨ ꯅꯪꯒꯤ ꯕꯦꯡꯛ ꯑꯦꯀꯥꯎꯟꯗ ꯗꯥꯏꯔꯦꯛ ꯆꯪꯂꯛꯂꯒꯅꯤ꯫" ꯑꯁꯨꯝ ꯇꯧꯗꯨꯅ ꯚꯥꯁꯀꯔꯅ ꯑꯍꯥꯟꯕꯗ 25,000 ꯂꯣꯇꯔꯤꯗꯒꯤ ꯐꯪꯂꯝꯃꯤ꯫ ꯇꯦꯛꯁ ꯀꯛꯈ꯭ꯔꯕ ꯃꯇꯨꯡꯗ ꯚꯥꯁꯀꯔꯅ ꯂꯨꯄꯥ 17,000 ꯐꯪꯂꯝꯃꯤ꯫ 17,000 ꯑꯗꯨ ꯚꯥꯁꯀꯔꯅ ꯑꯃꯨꯛ ꯁꯤꯌꯔ ꯃꯥꯔꯀꯦꯠꯇ ꯏꯟꯚꯦꯁ ꯇꯧꯔꯝꯃꯤ꯫ ꯑꯁꯨꯝꯅ 17,000ꯇꯒꯤ ꯂꯥꯈ 70 ꯌꯧꯔꯛꯈꯤ꯫ ꯍꯔꯁꯠ ꯃꯦꯍꯇꯥꯅ ꯁꯤꯌꯔ ꯃꯥꯔꯀꯦꯠꯀꯤ ꯑꯔꯣꯟꯕ ꯄꯨꯝꯅꯃꯛ ꯍꯥꯏꯔꯛꯄꯅ ꯚꯥꯁꯀꯔꯅ ꯌꯥꯝꯂꯕ ꯁꯦꯟꯐꯝ ꯑꯗꯨ ꯑꯃꯨꯛꯇꯗ ꯐꯪꯕ ꯉꯝꯂꯝꯕꯅꯤ꯫ ꯁꯤꯟ ꯑꯁꯤꯗꯒꯤ ꯑꯃꯨꯛ ꯂꯛꯁꯃꯟꯅ ꯋꯥꯍꯪ ꯍꯪꯕ ꯑꯗꯨ ꯎꯠꯂꯛꯇꯨꯅ ꯚꯥꯁꯀꯔꯅ ꯈꯨꯝꯂꯛꯏ, "ꯁꯥꯔ, ꯅꯣꯡꯃ ꯑꯩꯉꯣꯟꯗ ꯂꯣꯇ꯭ꯔꯤ ꯐꯥꯎꯔꯛꯈꯤ꯫ ꯃꯗꯨꯒꯤ ꯄꯩꯁꯥ ꯑꯗꯨꯅ ꯁꯤꯌꯔ ꯃꯥꯔꯀꯦꯠꯇ ꯑꯃꯨꯛ ꯏꯟꯚꯦꯁ ꯇꯧꯗꯨꯅ ꯇꯞꯅ ꯇꯞꯅ ꯀꯥꯟꯅꯔꯛꯈꯤꯕꯅꯤ꯫" ꯂꯛꯁꯃꯟꯅ ꯑꯃꯨꯛ ꯍꯪꯂꯛꯏ, "ꯅꯪꯅ ꯅꯣꯡꯃꯗ ꯂꯨꯄꯥ ꯂꯥꯈ 70 ꯀꯔꯝꯅ ꯈꯔꯁꯥ ꯇꯧꯈ꯭ꯔꯤꯕꯅꯣ?" ꯚꯥꯁꯀꯔꯅ ꯈꯨꯝꯂꯛꯏ, "ꯁꯥꯔ, ꯅꯣꯡꯃ ꯑꯩꯒꯤ ꯏꯆꯟꯅꯨꯄꯤ ꯂꯨꯍꯣꯡꯅꯕ ꯍꯥꯏꯗꯨꯅ ꯑꯩꯒꯤ ꯅꯨꯄꯤꯒ ꯏꯆꯟꯅꯨꯄꯤ ꯑꯗꯨꯒ ꯄꯨꯗꯨꯅ ꯁꯣꯄꯤꯡ ꯃꯣꯜ ꯑꯃꯗ ꯆꯠꯈꯤ꯫ ꯃꯇꯝ ꯑꯗꯨꯗ ꯑꯩꯒꯤ ꯁꯛꯐꯝ ꯌꯦꯡꯂꯒ ꯃꯈꯣꯏꯅ ꯀꯔꯤꯁꯨ ꯈꯟꯗꯅ ꯀꯔꯦꯝꯅꯔꯛꯈꯤ꯫ ꯃꯗꯨꯗ ꯑꯩꯅ ꯁꯥꯎꯅꯤꯡꯗꯨꯅ ꯍꯜꯂꯛꯂꯒ ꯒꯥꯔꯤ ꯑꯍꯟꯕ ꯑꯃ ꯂꯩꯈꯤ꯫ ꯑꯗꯨꯒ ꯑꯃꯨꯛ ꯁꯣꯄꯤꯡ ꯃꯣꯜ ꯑꯗꯨꯗ ꯆꯠꯇꯨꯅ ꯃꯈꯣꯏꯒꯤ ꯐꯤꯔꯣꯜꯁꯤꯡ ꯑꯗꯨ ꯑꯩꯅ ꯂꯣꯏꯅ ꯂꯩꯔꯛꯈꯤ꯫ ꯃꯔꯝ ꯑꯗꯨꯅ ꯅꯣꯡꯃ ꯑꯗꯨꯗ ꯂꯨꯄꯥ ꯂꯥꯈ 70 ꯑꯗꯨ ꯈꯔꯁꯥ ꯇꯧꯈꯤꯕꯅꯤ꯫" ꯃꯇꯥꯡ ꯑꯁꯤꯗꯒꯤ ꯑꯃꯨꯛ ꯋꯥꯔꯤꯒꯤ ꯁꯤꯟ ꯑꯗꯨ ꯎꯠꯂꯛꯏ꯫ ꯃꯦꯍꯇꯥꯅ ꯕꯤꯌꯥꯔ ꯂꯧꯕꯒꯤ ꯄ꯭ꯔꯣꯐꯤꯠ 1% ꯑꯗꯨ ꯄꯤꯔꯛꯇꯨꯅ ꯚꯥꯁꯀꯔꯅ ꯁꯦꯟꯐꯝ ꯑꯗꯨ ꯄꯨꯗꯨꯅ ꯑꯟꯋꯥꯔꯒꯤ ꯃꯅꯥꯛꯇ ꯂꯥꯛꯂꯝꯃꯤ꯫ ꯃꯇꯥꯡ ꯑꯁꯤꯗ ꯑꯟꯋꯥꯔꯅ ꯚꯥꯁꯀꯔꯗ ꯐꯦꯛ ꯀꯝꯄꯦꯅꯤ ꯑꯃ ꯍꯥꯡꯗꯣꯛꯅꯅꯕ ꯑꯥꯏꯗꯤꯌꯥ ꯄꯤꯔꯛꯂꯝꯃꯤ꯫ ꯃꯔꯝ ꯑꯁꯤꯗꯒꯤ ꯚꯥꯁꯀꯔꯅ ꯁꯨꯃꯇꯤꯒꯤ ꯃꯃꯤꯡꯗ ꯐꯨꯗ ꯕꯤꯖꯤꯅꯦꯁꯀꯤ ꯀꯝꯄꯅꯤ ꯑꯃ ꯍꯥꯡꯂꯝꯃꯤ꯫ ꯃꯁꯤꯒ ꯃꯔꯤ ꯂꯩꯅꯅ ꯁꯦꯝꯖꯤꯟꯕ ꯑꯦꯀꯥꯎꯟꯠ ꯀꯌꯥꯁꯨ ꯍꯥꯡꯗꯣꯛꯂꯝꯃꯤ꯫ ꯃꯔꯝꯗꯤ ꯑꯇꯣꯞꯄ ꯂꯝꯗꯒꯤ ꯄꯣꯠ ꯆꯩ ꯊꯥꯗꯣꯛ ꯊꯥꯖꯤꯟ ꯇꯧꯅꯅꯕ ꯑꯦꯀꯥꯎꯟꯠꯅꯤ ꯍꯥꯏꯕ ꯌꯥꯅꯅꯕꯒꯤꯗꯃꯛꯇ꯫ ꯃꯇꯝ ꯑꯁꯤꯗ ꯚꯥꯁꯀꯔ ꯌꯨ ꯊꯛꯄꯒꯤ ꯍꯩꯅꯕꯤꯁꯨ ꯍꯧꯔꯛꯂꯝꯃꯤ꯫ ꯑꯁꯨꯝꯅ ꯅꯣꯡꯃ ꯅꯣꯡꯃꯒꯤ ꯚꯥꯁꯀꯔꯗ ꯑꯍꯣꯡꯕ ꯂꯥꯛꯈꯤ꯫ ꯄꯩꯁꯥ ꯄꯥꯏꯕꯒꯤ ꯃꯨꯛꯄ ꯑꯗꯨ ꯍꯧꯔꯛꯈꯤ꯫ ꯚꯥꯁꯀꯔꯒꯤ ꯑꯑꯣꯟꯕ ꯃꯇꯧ ꯑꯁꯤꯗ ꯁꯨꯃꯇꯤꯅ ꯌꯥꯅꯤꯡꯂꯝꯗꯦ꯫ ꯅꯣꯡꯃ ꯀꯇꯥꯔꯤ ꯕꯦꯡꯛꯀꯤ ꯃꯦꯅꯦꯖꯔ ꯑꯗꯨ ꯊꯕꯛ ꯑꯃꯒꯤ ꯚꯥꯁꯀꯔꯒꯤ ꯃꯅꯥꯛꯇ ꯂꯥꯛꯂꯝꯃꯤ꯫ ꯃꯈꯣꯏ ꯑꯅꯤꯅ ꯋꯥꯔꯤ ꯁꯥꯟꯅꯕꯗ ꯕꯤꯌꯥꯔꯒꯤ ꯃꯔꯝꯗꯁꯨ ꯋꯥꯔꯤ ꯁꯥꯔꯛꯈꯤ꯫ ꯃꯇꯥꯡ ꯑꯁꯤꯗ ꯚꯥꯁꯀꯔꯅ ꯍꯥꯏꯔꯛꯏ, "ꯍꯔꯁꯠ ꯃꯦꯍꯇꯥꯗꯒꯤ ꯕꯤꯌꯥꯔꯒꯤ ꯁꯦꯟꯐꯝ ꯀ꯭ꯔꯣꯔ 90 ꯄꯤꯔꯛꯀꯗꯕ ꯋꯥꯠꯂꯤ꯫ ꯃꯁꯤꯒꯤ ꯑꯇꯣꯞꯄꯗ ꯃꯈꯥ ꯇꯥꯕ ꯕꯤꯌꯥꯔ ꯂꯧꯅꯕꯁꯨ ꯍꯥꯏꯔꯛꯂꯤ, ꯁꯥꯔ꯫" ꯋꯥꯍꯩ ꯑꯁꯤ ꯇꯥꯕꯗ ꯀꯇꯥꯔꯤ ꯕꯦꯡꯛꯀꯤ ꯃꯦꯅꯦꯖꯔ ꯑꯗꯨ ꯌꯥꯝꯅ ꯉꯛꯂꯝꯃꯤ꯫ ꯑꯗꯨꯒ ꯍꯥꯏꯔꯛꯏ, "ꯀꯔꯤ ꯍꯥꯏꯕ? 90 ꯀ꯭ꯔꯣꯔꯒꯤ ꯕꯤꯌꯥꯔ ꯍꯥꯏꯕ? ꯑꯗꯨꯛ ꯌꯥꯝꯕ ꯁꯦꯟꯐꯝ ꯑꯗꯨꯒꯤ ꯕꯤꯌꯥꯔꯗꯤ ꯑꯩꯅ ꯄꯥꯁ ꯇꯧꯈꯤꯗ꯭ꯔꯤ꯫ ꯌꯥꯝꯂꯕꯗ ꯀ꯭ꯔꯣꯔ 1 ꯅꯠꯇ꯭ꯔꯒ 2ꯒꯤ PR ꯉꯥꯛꯇꯅꯤ ꯑꯩꯅ ꯄꯥꯁ ꯇꯧꯈꯤꯕ꯫ ꯑꯗꯨꯒ ꯃꯁꯤꯗ ꯇꯧꯔꯤꯕ ꯁꯤꯒꯅꯦꯆꯔ ꯑꯁꯤꯁꯨ ꯑꯩꯒꯤ ꯅꯠꯇꯦ꯫ ꯍꯔꯁꯠ ꯃꯦꯍꯇꯥꯅ ꯑꯩꯒꯤ ꯁꯥꯁꯤꯟꯅꯕ ꯁꯤꯒꯅꯦꯆꯔ ꯇꯧꯔꯤꯕꯅꯤ꯫ ꯀꯔꯤꯒꯨꯝꯕ RBIꯅ ꯏꯟꯀ꯭ꯋꯥꯔꯤ ꯇꯧꯔꯛꯂꯕꯗꯤ ꯑꯩꯍꯥꯛꯇꯤ ꯁꯣꯏꯗꯅ ꯖꯦꯜꯗ ꯂꯩꯔꯒꯅꯤ꯫" ꯑꯁꯨꯝꯅ ꯍꯥꯏꯔꯝꯂꯒ ꯃꯦꯅꯦꯖꯔ ꯑꯗꯨ ꯋꯥꯈꯜ ꯈꯟꯕ ꯍꯦꯟꯖꯤꯟꯗꯨꯅ ꯃꯐꯝ ꯑꯁꯤꯃꯛꯇꯗ ꯍꯥꯔꯠ ꯑꯦꯇꯦꯛ ꯇꯧꯔꯛꯂꯝꯃꯤ ꯑꯃꯁꯨꯡ ꯃꯐꯝ ꯑꯗꯨꯗ ꯑꯗꯨꯃꯛ ꯁꯤꯈꯤ꯫ ꯃꯊꯪꯒꯤ ꯁꯤꯟꯗ ꯁꯨꯔꯖꯅ ꯚꯥꯁꯀꯔꯒꯤ ꯃꯅꯥꯛꯇ ꯂꯥꯛꯇꯨꯅ ꯑꯅꯧꯕ BRꯒꯤ ꯃꯔꯝꯗ ꯍꯥꯏꯔꯝꯃꯤ꯫ ꯚꯥꯁꯀꯔ ꯌꯥꯝꯅ ꯁꯥꯎꯗꯨꯅ ꯍꯥꯟꯅꯒꯤ BRꯒꯤ ꯀ꯭ꯔꯣꯔ 90 ꯑꯗꯨ ꯁꯤꯡꯗꯣꯔꯛꯈꯣ, ꯑꯗꯨꯒ ꯑꯅꯧꯕ BR ꯐꯪꯒꯅꯤ ꯍꯥꯏꯅ ꯍꯥꯏꯔꯝꯃꯤ꯫ ꯃꯊꯪꯒꯤ ꯁꯤꯟꯗ ꯑꯃꯨꯛ ꯁꯝꯕꯥ ꯑꯗꯨ ꯁ꯭ꯃꯒꯂꯤꯡꯒꯤ ꯀꯦꯁꯇ ꯄꯨꯂꯤꯁꯅ ꯐꯥꯗꯨꯅ ꯖꯦꯜꯗ ꯊꯝꯂꯝꯃꯤ꯫ ꯚꯥꯁꯀꯔꯅ ꯄꯨꯂꯤꯁꯇ ꯄꯩꯁꯥ ꯄꯤꯖꯗꯨꯅ ꯁꯝꯕꯥꯕꯨ ꯊꯥꯗꯣꯛꯍꯜꯂꯝꯃꯤ꯫ ꯚꯥꯁꯀꯔꯒꯤ ꯃꯁꯦꯟ ꯅꯨꯄꯥꯅ ꯚꯥꯁꯀꯔꯒꯤ ꯃꯅꯥꯛꯇ ꯂꯥꯛꯇꯨꯅ ꯏꯃꯥꯔꯖꯦꯟꯁꯤꯒꯤꯅꯤ ꯍꯥꯏꯗꯨꯅ ꯄꯩꯁꯥ ꯈꯔ ꯄꯤꯕꯤꯅꯕ ꯍꯥꯏꯔꯝꯃꯤ꯫ ꯇꯥꯟꯖꯥ ꯑꯁꯤꯗ ꯁꯨꯃꯇꯤꯒ ꯃꯃꯥꯒ ꯌꯥꯝꯅ ꯁꯥꯊꯤꯅ ꯈꯠꯅꯔꯛꯈꯤ꯫ ꯃꯔꯝꯗꯤ ꯐꯨꯗ ꯕꯤꯖꯤꯅꯦꯁꯀꯤ ꯑꯥꯏꯗꯤꯌꯥꯁꯤ ꯃꯃꯥꯒꯤꯅꯤ, ꯑꯗꯨꯒ ꯁꯨꯃꯇꯤꯅ ꯃꯁꯤꯗ ꯃꯥꯏ ꯄꯥꯛꯇꯨꯅ ꯄꯩꯁꯥ ꯄꯥꯏꯈ꯭ꯔꯤꯕ ꯑꯁꯤꯁꯨ ꯃꯃꯥꯒꯤ ꯃꯔꯝꯗꯒꯤꯅꯤ ꯍꯥꯏꯅ ꯍꯥꯏꯔꯛꯄ ꯑꯗꯨꯗ ꯁꯨꯃꯇꯤꯗꯤ ꯃꯩ ꯍꯧꯅ ꯁꯥꯎꯅꯤꯡꯂꯝꯃꯤ, ꯑꯗꯨꯒ ꯃꯥꯒꯤ ꯗꯨꯀꯥꯟ ꯑꯗꯨ ꯊꯨꯒꯥꯏꯔꯛꯈꯤ꯫ ꯊꯧꯗꯣꯛ ꯑꯁꯤꯗ ꯆꯍꯤ ꯀꯌꯥꯗꯒꯤ ꯋꯥ ꯑꯃꯠꯇ ꯉꯥꯡꯂꯛꯇ꯭ꯔꯕ ꯚꯥꯁꯀꯔꯒꯤ ꯃꯄꯥꯅ ꯊꯣꯛꯂꯛꯇꯨꯅ ꯚꯥꯁꯀꯔꯒꯤ ꯈꯨꯗꯥꯡ ꯄꯥꯏꯗꯨꯅ ꯄꯨꯁꯤꯟꯈ꯭ꯔꯒ ꯍꯪꯂꯛꯏ, "ꯅꯪ ꯁꯦꯡꯅ ꯈꯨꯝꯃꯨ, ꯅꯪꯅ ꯇꯧꯔꯤꯕ ꯊꯕꯛ ꯑꯁꯤ ꯀꯔꯤꯅꯣ? ꯐꯨꯗ ꯕꯤꯖꯤꯅꯦꯁ ꯑꯁꯤꯒꯤ ꯕꯤꯜ ꯑꯁꯤ ꯌꯦꯡꯕꯗ ꯑꯁꯦꯡꯕ ꯅꯠꯇꯦ ꯍꯥꯏꯕ ꯈꯪꯏ꯫ ꯃꯁꯤꯃꯁꯨ ꯀꯥꯎꯒꯅꯨ, ꯑꯩꯁꯦ ꯅꯪꯒꯤ ꯅꯄꯥꯅꯤ, ꯑꯗꯨꯒ ꯆꯥꯔꯇꯔ ꯑꯦꯀꯥꯎꯟꯇꯦꯟꯠꯁꯨ ꯑꯣꯏꯔꯝꯂꯤꯕꯅꯤ꯫" ꯋꯥꯍꯩ ꯑꯁꯤ ꯇꯥꯔꯒ ꯚꯥꯁꯀꯔꯅ ꯋꯥꯔꯤꯁꯤꯡ ꯑꯗꯨ ꯄꯨꯝꯅꯃꯛ ꯃꯄꯥꯗ ꯇꯝꯂꯝꯃꯤ꯫ ꯋꯥꯔꯤ ꯄꯨꯝꯅꯃꯛ ꯈꯪꯂꯕ ꯃꯇꯨꯡꯗ ꯃꯄꯥꯅ ꯚꯥꯁꯀꯔꯕꯨ ꯑꯆꯨꯝꯕ ꯂꯝꯕꯤ ꯇꯥꯛꯄꯤꯔꯝꯃꯤ꯫ ꯚꯥꯁꯀꯔꯁꯨ ꯃꯄꯥꯒꯤ ꯋꯥ ꯇꯥꯕꯗꯒꯤ ꯄꯩꯁꯥꯒꯤ ꯇꯨꯡꯗ ꯉꯥꯎꯔꯝꯕ ꯑꯗꯨ ꯒ꯭ꯌꯥꯟ ꯇꯥꯔꯛꯇꯨꯅ ꯃꯁꯦꯟ ꯅꯨꯄꯥꯒꯤ ꯑꯃꯗꯤ ꯁꯝꯕꯥꯒꯤ ꯃꯇꯦꯡ ꯄꯥꯡꯕꯤꯔꯝꯃꯤ꯫ ꯑꯗꯨꯒ ꯃꯥꯅ ꯍꯥꯟꯅ ꯃꯤꯉꯣꯟꯗ ꯊꯃꯣꯏ ꯁꯣꯛꯍꯟꯈꯤꯕꯁꯤꯡ ꯑꯗꯨꯁꯨ ꯂꯥꯜꯂꯦ ꯍꯥꯏꯅ ꯍꯥꯏꯖꯔꯝꯃꯤ꯫ ꯃꯁꯤꯒꯤ ꯃꯇꯨꯡꯗ ꯅꯣꯡꯃ ꯖꯦꯅꯦꯔꯦꯜ ꯃꯦꯅꯦꯖꯔꯅ ꯚꯥꯁꯀꯔꯕꯨ ꯀꯧꯗꯨꯅ ꯍꯪꯂꯛꯏ, "ꯅꯍꯥꯛꯅ ꯀꯔꯤ ꯃꯔꯝꯒꯤꯅꯣ ꯍꯔꯁꯠ ꯃꯦꯍꯇꯥꯒꯤ BR approve ꯇꯧꯗ꯭ꯔꯤꯕꯗꯣ?" ꯚꯥꯁꯀꯔꯅ ꯈꯨꯝꯂꯛꯏ, "ꯁꯥꯔ, ꯃꯈꯣꯏꯗꯒꯤ 90 ꯀ꯭ꯔꯣꯔ ꯁꯤꯡꯗꯣꯔꯛꯀꯗꯕ ꯗ꯭ꯌꯨ ꯂꯩꯔꯤ꯫ ꯑꯗꯨꯅ ꯑꯩꯅ ꯀꯔꯝꯅ ꯃꯈꯥ ꯇꯥꯕ BR approve ꯇꯧꯒꯗꯧꯔꯤꯕꯅꯣ, ꯁꯥꯔ?" ꯖꯦꯅꯦꯔꯦꯜ ꯃꯦꯅꯦꯖꯔ ꯑꯗꯨꯅ ꯄꯨꯝꯅꯃꯛ ꯑꯣꯏꯗꯨꯅꯁꯨ BR ꯑꯗꯨ ꯑꯦꯄ꯭ꯔꯨꯞ ꯇꯧꯈꯤꯅꯕ ꯍꯥꯏꯕꯗ ꯚꯥꯁꯀꯔꯅ ꯀꯣꯟꯅ ꯃꯉꯣꯟꯗ ꯑꯋꯥꯕ ꯇꯥꯒꯅꯤ ꯈꯟꯗꯨꯅ ꯕꯦꯡꯛ ꯑꯗꯨꯗꯒꯤ ꯔꯤꯖꯥꯏꯟ ꯇꯧꯔꯛꯈꯤ꯫ ꯑꯁꯨꯝꯅ ꯚꯥꯁꯀꯔꯅ ꯔꯤꯖꯥꯏꯟ ꯇꯧꯈꯤꯕ ꯍꯦꯛ ꯅꯣꯡꯉꯥꯟꯕꯒ CBI officer ꯂꯛꯁꯃꯟꯅ ꯃꯥꯒꯤ ꯇꯤꯝ ꯑꯗꯨꯒ ꯂꯣꯏꯅꯗꯨꯅ ꯂꯥꯛꯂꯒ ꯚꯥꯁꯀꯔꯕꯨ ꯏꯟꯚꯦꯁꯇꯤꯒꯦꯁꯟ ꯇꯧꯗꯨꯅ ꯄꯨꯔꯛꯈꯤꯕꯅꯤ꯫ ꯋꯥꯔꯤꯒꯤ ꯁꯤꯟ ꯂꯣꯏꯗꯨꯅ ꯂꯛꯁꯃꯟꯅ ꯚꯥꯁꯀꯔꯗ ꯍꯥꯏꯔꯛꯏ, "ꯅꯪꯅ ꯕ꯭ꯂꯦꯛ ꯃꯅꯤꯁꯤꯡ ꯑꯁꯤ ꯋꯥꯏꯠ ꯑꯣꯟꯊꯣꯛꯇꯨꯅ ꯅꯪꯒꯤ ꯑꯦꯀꯥꯎꯟꯠꯇ ꯌꯥꯎꯔꯤꯕ ꯑꯁꯤ ꯃꯤꯀꯨꯞ ꯑꯃꯗ ꯑꯩꯅ ꯃꯥꯡꯍꯟꯈꯤꯕ ꯉꯝꯃꯤ꯫ ꯑꯩꯅ ꯏꯟꯀꯝ ꯇꯦꯛꯁ ꯑꯣꯐꯤꯁꯔꯗ ꯍꯥꯏꯗꯣꯛꯂꯕꯗꯤ ꯅꯪ ꯁꯣꯏꯗꯅ ꯖꯦꯜꯗꯁꯨ ꯂꯩꯒꯅꯤ꯫ ꯑꯗꯨꯅ ꯀ꯭ꯔꯣꯔ 100 ꯑꯗꯨ ꯍꯔꯁꯠ ꯃꯦꯍꯇꯥꯗ ꯌꯥꯝꯅ ꯐꯖꯅ ꯄꯤꯊꯣꯛꯈꯣ꯫" ꯋꯥꯍꯩ ꯑꯁꯤꯗꯒꯤ ꯑꯩꯈꯣꯏꯅ ꯈꯪꯏ ꯃꯗꯨꯗꯤ ꯂꯛꯁꯃꯟ, ꯖꯦꯅꯔꯦꯜ ꯃꯦꯅꯦꯖꯔ ꯑꯃꯁꯨꯡ ꯍꯔꯁꯠ ꯃꯦꯍꯇꯥ ꯑꯁꯤ ꯑꯔꯣꯟꯕꯗ ꯃꯔꯤ ꯂꯩꯅꯕ ꯑꯣꯏꯔꯝꯃꯤ꯫ ꯑꯁꯨꯝꯅ ꯚꯥꯁꯀꯔꯒꯤ ꯀ꯭ꯔꯣꯔ 100 ꯑꯗꯨ ꯍꯔꯁꯠꯇ ꯄꯤꯈ꯭ꯔꯕꯗꯤ ꯍꯔꯁꯠꯇ ꯇꯣꯜꯂꯤꯕ ꯕꯦꯡꯛꯀꯤ ꯁꯦꯟꯐꯝꯁꯤꯡ ꯑꯗꯨ ꯁꯤꯡꯗꯣꯛꯈ꯭ꯔꯅꯤ, ꯑꯗꯨꯒ ꯚꯥꯁꯀꯔꯁꯨ ꯖꯦꯜꯗ ꯆꯪꯂꯔꯣꯏ ꯍꯥꯏꯅ ꯚꯥꯁꯀꯔꯗ ꯍꯥꯏꯔꯝꯃꯤ꯫ ꯄꯨꯝꯅꯃꯛ ꯑꯁꯤꯗ ꯖꯦꯅꯔꯦꯜ ꯃꯦꯅꯦꯖꯔꯁꯨ ꯌꯥꯎꯔꯝꯕꯅ ꯚꯥꯁꯀꯔꯅ ꯎꯄꯥꯏ ꯂꯩꯇꯅ ꯃꯥꯒꯤ ꯑꯦꯀꯥꯎꯟꯠꯇꯒꯤ ꯀ꯭ꯔꯣꯔ 100 ꯑꯗꯨ ꯇ꯭ꯔꯥꯟꯁꯐꯔ ꯇꯧꯊꯣꯛꯂꯝꯃꯤ, ꯑꯗꯨꯒ ꯍꯜꯂꯛꯈꯤ꯫ ꯃꯊꯪꯒꯤ ꯅꯨꯃꯤꯠꯇ ꯃꯌꯥꯝ ꯑꯗꯨ ꯑꯉꯛꯄ ꯊꯧꯗꯣꯛ ꯑꯃ ꯈꯪꯂꯛꯈꯤ, ꯃꯗꯨꯗꯤ ꯚꯥꯁꯀꯔꯅ ꯅꯨꯃꯤꯠ 10ꯅꯤꯒꯤ ꯃꯃꯥꯡꯗ ꯕꯦꯡꯛꯇ ꯊꯝꯕ ꯄꯩꯁꯥꯁꯤꯡ ꯄꯨꯝꯅꯃꯛ ꯂꯧꯊꯣꯛꯇꯨꯅ ꯄꯨꯈꯤꯔꯝꯃꯤ ꯍꯥꯏꯕ꯫ ꯚꯥꯁꯀꯔꯅ ꯇ꯭ꯔꯥꯟꯁꯐꯔ ꯇꯧꯕ ꯑꯗꯨ ꯖꯦꯅꯔꯦꯜ ꯃꯦꯅꯦꯖꯔꯁꯨ ꯄꯥꯈꯠꯄ ꯑꯃꯒ ꯂꯣꯏꯅꯅ ꯀꯨꯞꯅ ꯌꯦꯡꯍꯧꯈꯤꯗꯦ꯫ ꯃꯔꯝ ꯑꯁꯤꯅ ꯚꯥꯁꯀꯔꯅ ꯆꯂꯥꯛ ꯁꯥꯟꯅꯈꯤꯕꯅꯤ꯫ ꯃꯊꯪꯒꯤ ꯁꯤꯟꯗ ꯚꯥꯁꯀꯔꯅ ꯃꯥꯒꯤ ꯐꯦꯃꯤꯂꯤꯒ ꯄꯨꯟꯅ ꯐ꯭ꯂꯥꯏꯠ ꯇꯣꯡꯗꯨꯅ ꯑꯃꯦꯔꯤꯀꯥꯗ ꯆꯠꯂꯝꯃꯤ꯫ ꯃꯇꯥꯡ ꯑꯁꯤꯗ ꯚꯥꯁꯀꯔꯅ ꯃꯄꯥꯗ ꯋꯥꯔꯤ ꯄꯨꯝꯅꯃꯛ ꯂꯤꯈꯤꯕ ꯑꯗꯨꯗ ꯃꯄꯥꯅ ꯍꯥꯏꯔꯛꯄ ꯑꯗꯨ ꯎꯠꯂꯛꯏ꯫ ꯃꯄꯥꯅ ꯚꯥꯁꯀꯔꯗ ꯍꯥꯏ, "ꯅꯪꯒꯤ ꯑꯦꯀꯥꯎꯟꯠꯇ ꯌꯥꯎꯔꯤꯕ ꯄꯩꯁꯥꯁꯤꯡ ꯑꯗꯨꯒꯤ ꯃꯔꯝꯗ CBI ꯑꯃꯁꯨꯡ RBIꯒꯤ ꯑꯣꯐꯤꯁꯔꯁꯤꯡ ꯑꯃꯗꯤ ꯏꯟꯀꯝ ꯇꯦꯛꯁꯀꯤ ꯑꯣꯐꯤꯁꯔꯁꯤꯡꯅ ꯁꯣꯏꯗꯅ ꯊꯤꯒꯠꯂꯛꯂꯒꯅꯤ꯫ ꯃꯗꯨꯗ ꯆꯦꯟꯐꯝ ꯑꯃꯠꯇ ꯂꯩꯔꯣꯏ꯫ ꯑꯗꯨꯅ ꯅꯪꯒꯤ ꯄꯩꯁꯥꯁꯤꯡ ꯑꯗꯨ ꯂꯣꯏꯅ ꯂꯧꯊꯣꯛꯂꯣ, ꯑꯗꯨꯒ ꯑꯃꯦꯔꯤꯀꯥꯗ ꯌꯨꯝ ꯑꯃ ꯂꯧꯗꯨꯅ ꯂꯩꯔꯨꯔꯁꯤ꯫" ꯑꯁꯨꯝꯅ ꯍꯥꯟꯅ ꯄ꯭ꯂꯥꯟ ꯇꯧꯗꯨꯅ ꯚꯥꯁꯀꯔꯅ ꯌꯥꯝꯂꯕ ꯁꯦꯟꯐꯝ ꯑꯗꯨ ꯄꯨꯗꯨꯅ ꯑꯃꯦꯔꯤꯀꯥꯗ ꯂꯥꯛꯈꯤ ꯑꯃꯁꯨꯡ ꯖꯦꯅꯔꯦꯜ ꯃꯦꯅꯦꯖꯔ ꯑꯃꯗꯤ ꯍꯔꯁꯠ ꯃꯦꯍꯇꯥ ꯑꯗꯨꯒ ꯂꯛꯁꯃꯟꯒꯤ ꯃꯔꯝꯗ ꯄꯥꯎ ꯄꯨꯝꯅꯃꯛ ꯇꯝꯊꯣꯛꯇꯨꯅ ꯐꯥꯍꯟꯈꯤ꯫ ꯑꯁꯨꯝꯅ ꯃꯈꯣꯏ ꯑꯍꯨꯝꯗ ꯃꯔꯥꯜ ꯄꯨꯝꯅꯃꯛ ꯁꯤꯖꯤꯟꯗꯨꯅ ꯚꯥꯁꯀꯔꯅ ꯑꯃꯦꯔꯤꯀꯥꯗ ꯌꯥꯝꯅ ꯅꯨꯡꯉꯥꯏꯅ ꯂꯩꯈꯤ꯫ ꯑꯗꯨꯒ ꯃꯇꯥꯡ ꯑꯁꯤꯗ ꯐꯤꯂꯝ ꯑꯁꯤꯒꯤ ꯑꯔꯣꯏꯕ ꯁꯔꯨꯛ ꯑꯣꯏꯈꯤ꯫ ꯃꯌꯥꯝꯅ ꯐꯤꯂꯝ ꯑꯁꯤꯕꯨ ꯄꯥꯝꯕꯤꯔꯕꯗꯤ ꯂꯥꯏꯛ ꯇꯧꯕꯤꯔꯝꯃꯨ ꯑꯃꯁꯨꯡ ꯚꯤꯗꯤꯑꯣ ꯑꯁꯤꯕꯨ ꯑꯗꯣꯝ ꯑꯗꯣꯝꯒꯤ ꯋꯥꯆꯞ, ꯏꯟꯁꯇꯥꯁꯨ ꯁꯤꯌꯥꯔ ꯇꯧꯕꯤꯔꯝꯃꯨ꯫ ꯑꯗꯣꯝꯒꯤ ꯇꯧꯕꯤꯃꯜ ꯀꯥꯎꯖꯔꯣꯏ꯫ ꯃꯊꯪꯒꯤ ꯅꯨꯡꯉꯥꯏꯔꯕ ꯐꯤꯂꯝ ꯑꯃꯗ ꯑꯃꯨꯛ ꯊꯦꯡꯅꯃꯤꯟꯅꯁꯤ꯫ ꯉꯁꯤꯒꯤ ꯑꯣꯏꯅꯗꯤ ꯃꯇꯥꯡ ꯑꯁꯤꯗ ꯇꯦꯟꯁꯤꯟꯖꯔꯤ꯫ ꯇꯥꯕꯤꯔꯤꯕ ꯑꯃꯗꯤ ꯃꯤꯠꯌꯦꯡ ꯇꯥꯕꯤꯔꯤꯕꯁꯤꯡꯕꯨ ꯑꯍꯥꯟꯕꯃꯛꯇꯗ ꯏꯀꯥꯏ ꯈꯨꯝꯅꯖꯕꯒ ꯂꯣꯏꯅꯅ ꯇꯔꯥꯝꯅ ꯑꯣꯛꯆꯔꯤ꯫ ꯉꯁꯤ ꯑꯃꯨꯛ ꯄꯨꯝꯅꯃꯛꯀꯤꯗꯃꯛꯇ ꯄꯨꯖꯔꯛꯂꯤꯕ ꯌꯥꯝꯅ ꯅꯨꯡꯉꯥꯏꯔꯒꯗꯕ ꯐꯤꯂꯝ ꯑꯁꯤ ꯂꯛꯀꯤ ꯚꯥꯁꯀꯔ ꯍꯥꯏꯔꯤꯕ ꯐꯤꯂꯝ ꯑꯗꯨꯅꯤ꯫ ꯂꯛꯀꯤ ꯚꯥꯁꯀꯔ ꯍꯥꯏꯔꯤꯕ ꯐꯤꯂꯝ ꯑꯁꯤ 2024ꯒꯤ ꯑꯣꯛꯇꯣꯕꯔ 31st release ꯇꯧꯈꯤꯕ ꯌꯥꯝꯅ ꯅꯧꯔꯤꯕ ꯐꯤꯂꯝ ꯑꯃꯅꯤ꯫ ꯐꯤꯂꯝ ꯑꯁꯤ ꯀ꯭ꯔꯥꯏꯝ ꯑꯃꯁꯨꯡ ꯗ꯭ꯔꯃꯥꯗ ꯌꯨꯝꯐꯝ ꯑꯣꯏꯔꯤ꯫ ꯐꯤꯂꯝ ꯑꯁꯤꯒꯤ ꯃꯔꯨꯑꯣꯏꯕ ꯔꯣꯜ ꯂꯧꯔꯤꯕꯁꯤꯡ ꯑꯗꯨꯗꯤ ꯗꯨꯜꯀꯔ ꯁꯜꯃꯥꯟ ꯑꯃꯁꯨꯡ ꯃꯤꯅꯥꯛꯁꯤ ꯆꯧꯙꯔꯤ ꯑꯁꯤꯅꯤ꯫ ꯐꯤꯂꯝ ꯑꯁꯤꯒꯤ ꯔꯦꯇꯤꯡꯁꯤꯡꯗꯤ IMDbꯗ 10ꯒꯤ ꯃꯅꯨꯡꯗ 8.4 ꯐꯪꯂꯤ, ꯑꯗꯨꯒ ꯒꯦꯖꯦꯠꯁ 360ꯅ ꯁ꯭ꯇꯥꯔ 5ꯒꯤ ꯃꯅꯨꯡꯗ 3.7 ꯁ꯭ꯇꯥꯔ ꯄꯤꯔꯤ꯫ ꯐꯤꯂꯝ ꯑꯁꯤ ꯌꯥꯝꯅ ꯅꯧꯔꯤꯕꯇ ꯅꯠꯇꯅ ꯃꯌꯥꯝꯅꯁꯨ ꯌꯥꯝꯅ ꯄꯥꯝꯅꯔꯤꯕ ꯐꯤꯂꯝ ꯑꯃꯅꯤ꯫ ꯑꯁꯤꯒꯨꯝꯂꯕ ꯅꯨꯡꯉꯥꯏ ꯅꯨꯡꯉꯥꯏꯔꯕ ꯐꯤꯂꯝꯁꯤꯡ ꯑꯁꯤꯕꯨ ꯌꯦꯡꯕꯤꯅꯕ ꯆꯦꯅꯦꯜ ꯑꯁꯤ ꯁꯕꯁꯀ꯭ꯔꯥꯏꯕ ꯇꯧꯕꯤꯗꯨꯅ ꯁꯤꯌꯥꯔ, ꯀꯃꯦꯟꯠ ꯇꯧꯕꯤꯔꯛꯎ꯫ ꯑꯩꯈꯣꯏꯕꯨ ꯁꯄꯣꯔꯠ ꯇꯧꯕꯤꯌꯨ ꯍꯥꯏꯖꯔꯤ꯫ ꯑꯗꯨꯗꯤ ꯃꯌꯥꯝ, ꯌꯥꯝꯅ ꯀꯣꯏꯊꯣꯛꯇꯅ ꯐꯤꯂꯝꯒꯤ ꯋꯥꯔꯤꯗ ꯑꯃꯨꯛ ꯄꯨꯛꯅꯤꯡ ꯆꯤꯡꯖꯔꯤ꯫ ꯐꯤꯂꯝ ꯑꯁꯤ ꯍꯧꯔꯛꯄꯗ 1992ꯒꯤ ꯃꯇꯝꯅꯤ꯫ ꯃꯨꯝꯕꯥꯏꯒꯤ ꯃꯐꯝ ꯑꯃ ꯎꯠꯂꯛꯏ꯫ ꯁꯤꯟ ꯑꯁꯤꯗ ꯚꯥꯁꯀꯔ ꯀꯧꯕ ꯃꯤꯑꯣꯏ ꯑꯃ ꯃꯣꯔꯅꯤꯡ ꯋꯥꯛ ꯇꯧꯔꯨꯔꯒ ꯃꯌꯨꯝ ꯇꯝꯅ ꯂꯥꯛꯏ꯫ ꯃꯇꯝ ꯑꯁꯤꯗ CBI officer Lakshman ꯑꯃꯁꯨꯡ ꯃꯈꯣꯏꯒꯤ ꯇꯤꯝꯅ ꯚꯥꯁꯀꯔꯒꯤ ꯃꯌꯨꯝꯗ ꯔꯦꯗ ꯆꯠꯊꯔꯝꯃꯤ, ꯑꯗꯨꯒ ꯚꯥꯁꯀꯔꯕꯨ ꯐꯥꯗꯨꯅ ꯄꯨꯈꯤ꯫ ꯑꯣꯐꯤꯁꯔ ꯂꯛꯁꯃꯟꯅ ꯚꯥꯁꯀꯔ ꯑꯗꯨ ꯕꯦꯡꯛ ꯑꯃꯗ ꯄꯨꯗꯨꯅ ꯂꯥꯛꯏ꯫ ꯕꯦꯡꯛ ꯑꯁꯤ ꯚꯥꯁꯀꯔꯅ ꯊꯕꯛ ꯇꯧꯔꯝꯕ ꯕꯦꯡꯛ ꯑꯃꯅꯤ꯫ ꯕꯦꯡꯛ ꯑꯁꯤ ꯃꯒꯙ ꯕꯦꯡꯛꯅꯤ꯫ ꯂꯛꯁꯃꯟꯅ ꯚꯥꯁꯀꯔꯗ ꯍꯥꯏꯔꯛꯏ, "ꯅꯈꯣꯏꯒꯤ ꯕꯦꯡꯛ ꯑꯁꯤꯗ ꯌꯥꯝꯅ ꯆꯥꯎꯕ ꯁꯦꯟꯐꯝꯒꯤ ꯆꯦꯟꯅꯕ ꯂꯩ, ꯑꯗꯨꯅ ꯑꯩꯈꯣꯏ ꯃꯗꯨꯒꯤ ꯃꯔꯝꯗ ꯊꯤꯖꯤꯟꯕ ꯂꯥꯛꯄꯅꯤ꯫" ꯇꯥꯟꯖꯥ ꯑꯁꯤꯗ ꯚꯥꯁꯀꯔꯒꯤ ꯅꯨꯄꯤ ꯁꯨꯃꯇꯤꯅ ꯚꯥꯁꯀꯔꯗ ꯀꯣꯜ ꯇꯧꯔꯛꯇꯨꯅ ꯃꯌꯨꯝꯗ CBI ꯂꯥꯛꯂꯒ ꯌꯨꯝꯗ ꯊꯤꯕ ꯍꯨꯝꯕ ꯇꯧꯔꯤ, ꯅꯍꯥꯛ ꯀꯗꯥꯏꯗ ꯂꯩꯕꯅꯣ ꯍꯥꯏꯅ ꯍꯪꯂꯛꯈꯤ꯫ ꯚꯥꯁꯀꯔꯅ ꯁꯨꯃꯇꯤꯗ ꯍꯥꯏꯈꯤ, "ꯅꯍꯥꯛ ꯀꯔꯤꯁꯨ ꯈꯟꯒꯅꯨ, ꯃꯈꯣꯏꯁꯤꯡ ꯑꯗꯨ ꯃꯈꯣꯏꯒꯤ ꯊꯕꯛ ꯃꯄꯨꯡ ꯐꯥꯅ ꯇꯧꯍꯜꯂꯨ꯫" ꯑꯁꯨꯝꯅ ꯍꯥꯏꯗꯨꯅ ꯐꯣꯟ ꯑꯗꯨ ꯊꯝꯈꯤ꯫ ꯕꯦꯡꯛ ꯑꯁꯤꯗ CBI ꯑꯣꯐꯤꯁꯔꯁꯤꯡ ꯑꯗꯨꯅ ꯕꯦꯡꯛꯀꯤ ꯐꯥꯏꯜꯁꯤꯡ ꯑꯗꯨ ꯂꯣꯏꯅ ꯆꯥꯏꯊꯣꯛꯇꯨꯅ ꯌꯦꯡꯉꯤ꯫ ꯃꯇꯝ ꯑꯁꯤꯗ ꯚꯥꯁꯀꯔꯅ ꯃꯥꯒꯤ ꯍꯧꯈ꯭ꯔꯕ ꯋꯥꯔꯤ ꯑꯗꯨ ꯂꯤꯔꯛꯏ꯫ ꯚꯥꯁꯀꯔ ꯑꯁꯤ ꯃꯒꯙ ꯕꯦꯡꯛ ꯑꯁꯤꯗ ꯑꯄꯤꯛꯄ ꯊꯕꯛ ꯑꯃ ꯄꯨꯔꯝꯃꯤ꯫ ꯃꯇꯝ ꯑꯁꯤꯗ ꯚꯥꯁꯀꯔꯒꯤ ꯁꯦꯂꯔꯤ ꯂꯨꯄꯥ 6,000ꯅꯤ꯫ ꯚꯥꯁꯀꯔꯗ ꯃꯤꯒꯤ ꯄꯩꯁꯥ ꯂꯨꯄꯥ 36,000ꯁꯨ ꯇꯣꯟꯗꯨꯅ ꯂꯩꯔꯝꯃꯤ꯫ ꯚꯥꯁꯀꯔ ꯑꯁꯤ ꯃꯍꯥꯛꯀꯤ ꯁ꯭ꯀꯨꯇꯔꯗ ꯅꯨꯃꯤꯠ ꯈꯨꯗꯤꯡꯒꯤ ꯃꯇꯝ ꯆꯥꯅ ꯕꯦꯡꯛꯇ ꯆꯠꯇꯨꯅ ꯁꯦꯅꯤꯌꯔꯁꯤꯡꯅ ꯄꯤꯕ ꯊꯕꯛꯁꯤꯡ ꯑꯗꯨ ꯆꯨꯝꯅ ꯆꯨꯝꯅ ꯇꯧꯏ꯫ ꯚꯥꯁꯀꯔꯅ ꯈꯟꯖꯩ ꯃꯗꯨꯗꯤ ꯊꯃꯣꯏ ꯁꯦꯡꯅ ꯊꯕꯛ ꯑꯁꯤ ꯇꯧꯔꯕꯗꯤ ꯅꯣꯡꯃꯗꯤ ꯁꯣꯏꯗꯅ ꯄ꯭ꯔꯣꯃꯣꯁꯟ ꯐꯪꯒꯅꯤ ꯍꯥꯏꯅ꯫ ꯃꯇꯝ ꯑꯁꯤꯗ ꯀꯝꯄ꯭ꯌꯨꯇꯔ ꯌꯥꯝꯅ ꯁꯤꯖꯤꯟꯅꯔꯝꯗꯦ꯫ ꯃꯔꯝ ꯑꯁꯤꯅ ꯁ꯭ꯇꯦꯠꯃꯦꯟꯠꯁꯤꯡ ꯑꯃꯁꯨꯡ ꯑꯦꯄ꯭ꯂꯥꯏꯟꯁꯁꯤꯡ ꯃꯦꯅꯨꯑꯦꯂꯤ ꯑꯣꯏꯅ ꯁꯤꯖꯤꯟꯅꯔꯝꯃꯤ꯫ ꯑꯗꯨꯒ ꯊꯥ 3 ꯅꯠꯇ꯭ꯔꯒ ꯊꯥ 6 ꯂꯩꯔꯒ ꯗꯥꯇꯥꯁꯤꯡ ꯑꯗꯨ ꯀꯝꯄ꯭ꯌꯨꯇꯔꯗ ꯍꯥꯞꯆꯤꯜꯂꯝꯃꯤ꯫ ꯕꯦꯡꯛ ꯑꯁꯤꯒꯤ ꯒꯦꯔꯦꯖꯇ ꯃꯥꯔꯨꯇꯤ 800 ꯑꯃ ꯈꯥꯝꯗꯨꯅ ꯂꯩ꯫ ꯍꯥꯏꯔꯤꯕ ꯒꯥꯔꯤ ꯑꯁꯤ ꯃꯤꯑꯣꯏ ꯑꯃꯅ ꯕꯦꯡꯛꯀꯤ ꯂꯣꯟ ꯊꯤꯕ ꯉꯝꯗꯕꯗꯒꯤ ꯐꯥꯒꯠꯂꯛꯈꯤꯕ ꯒꯥꯔꯤꯅꯤ꯫ ꯚꯥꯁꯀꯔꯅ ꯅꯨꯃꯤꯠ ꯈꯨꯗꯤꯡꯒꯤ ꯒꯥꯔꯤ ꯑꯗꯨ ꯌꯦꯡꯗꯨꯅ ꯃꯄꯨꯛꯅꯤꯡꯗ ꯈꯟꯖꯩ, "ꯅꯣꯡꯃꯗꯤ ꯑꯩꯒꯤꯁꯨ ꯑꯁꯤꯒꯨꯝꯕ ꯒꯥꯔꯤ ꯑꯁꯤ ꯂꯩꯒꯅꯤꯀꯣ" ꯍꯥꯏꯅ꯫ ꯕꯦꯡꯛ ꯑꯁꯤꯗ ꯚꯥꯁꯀꯔꯒꯤ ꯂꯨꯅ ꯇꯤꯟꯅꯕ ꯃꯃꯥꯟꯅꯕ ꯑꯃꯁꯨ ꯂꯩ꯫ ꯃꯈꯣꯏ ꯑꯅꯤ ꯀ꯭ꯂꯥꯁꯃꯦꯠ ꯑꯣꯏꯔꯛꯈꯤ꯫ ꯑꯗꯨꯕꯨ ꯚꯥꯁꯀꯔꯗꯤ ꯂꯥꯏꯔꯤꯛ ꯍꯩꯕꯅ ꯕꯦꯡꯛ ꯑꯁꯤꯗ ꯑꯦꯝꯄ꯭ꯂꯣꯌꯤ ꯑꯣꯏꯈꯤꯕꯅꯤ꯫ ꯑꯗꯨꯒ ꯃꯃꯥꯟꯅꯕ ꯁꯝꯕꯥ ꯑꯁꯤꯅ ꯕꯦꯡꯛ ꯑꯁꯤꯗ ꯀ꯭ꯂꯥꯔꯛ ꯑꯣꯏꯅ ꯊꯕꯛ ꯇꯧꯔꯝꯃꯤ꯫ ꯚꯥꯁꯀꯔꯅ ꯁꯥꯏꯗ ꯏꯟꯀꯝ ꯑꯣꯏꯅ ꯕꯦꯡꯛꯇ ꯂꯥꯛꯄ ꯀꯁꯇꯃꯔꯁꯤꯡꯒꯤ ꯐꯣꯔꯝꯁꯤꯡ ꯑꯗꯨ ꯃꯦꯟꯁꯤꯟꯕꯤꯗꯨꯅ ꯃꯇꯦꯡꯁꯨ ꯄꯥꯡꯕꯤꯔꯝꯃꯤ꯫ ꯅꯣꯡꯃ ꯚꯥꯁꯀꯔꯒꯤ ꯃꯅꯥꯛꯇ ꯑꯦꯟꯊꯣꯅꯤ ꯀꯧꯕ ꯃꯤꯑꯣꯏ ꯑꯃ ꯂꯥꯛꯇꯨꯅ ꯂꯨꯄꯥ ꯂꯥꯈ 2ꯒꯤ ꯂꯣꯟ ꯂꯧꯒꯦ ꯍꯥꯏꯔꯝꯃꯤ꯫ ꯃꯗꯨꯗ ꯚꯥꯁꯀꯔꯅ ꯁꯦꯀ꯭ꯌꯨꯔꯤꯇꯤꯒꯤ ꯑꯣꯏꯅ ꯕꯦꯡꯛꯇ ꯀꯔꯤ ꯊꯝꯒꯅꯤ ꯍꯥꯏꯅ ꯍꯪꯕꯗ, ꯑꯦꯟꯊꯣꯅꯤꯅ ꯕꯦꯡꯛꯇ ꯊꯝꯅꯅꯕ ꯀꯔꯤ ꯑꯃꯠꯇ ꯂꯩꯇꯦ ꯍꯥꯏꯅ ꯈꯨꯝꯂꯛꯏ꯫ ꯃꯗꯨꯗ ꯚꯥꯁꯀꯔꯅ ꯁꯦꯀ꯭ꯌꯨꯔꯤꯇꯤ ꯑꯣꯏꯅꯅꯕ ꯀꯔꯤ ꯑꯃꯠꯇ ꯊꯝꯗ꯭ꯔꯕꯗꯤ ꯂꯣꯟ ꯄꯤꯕ ꯌꯥꯔꯣꯏ ꯍꯥꯏꯅ ꯍꯥꯏ꯫ ꯃꯊꯪꯒꯤ ꯁꯤꯟꯗ ꯚꯥꯁꯀꯔꯒꯤ ꯂꯩꯀꯥꯏ ꯑꯗꯨꯒꯤ ꯃꯤꯑꯣꯏ ꯀꯌꯥꯒꯤ ꯄꯩꯁꯥ ꯚꯥꯁꯀꯔꯗ ꯇꯣꯟꯕꯅ ꯚꯥꯁꯀꯔꯅ ꯃꯤꯁꯤꯡ ꯑꯗꯨ ꯎꯗꯅꯕ ꯍꯣꯠꯅꯗꯨꯅ ꯌꯥꯝꯅ ꯋꯥꯅ ꯂꯩ꯫ ꯚꯥꯁꯀꯔꯒꯤ ꯃꯄꯥ ꯑꯗꯨ ꯃꯇꯝ ꯑꯃꯗ ꯆꯥꯔꯇꯔ ꯑꯦꯀꯥꯎꯟꯇꯦꯟꯠ ꯑꯣꯏꯔꯝꯃꯤ꯫ ꯑꯗꯨꯕꯨ ꯃꯃꯥꯟꯅꯕꯁꯤꯡꯅ ꯄꯩꯁꯥꯒꯤ ꯃꯔꯝꯗ ꯊꯣꯀꯥ ꯊꯣꯀꯤ ꯇꯧꯔꯝꯕꯒꯤ ꯗꯤꯄ꯭ꯔꯦꯁꯟ ꯑꯣꯏꯗꯨꯅ ꯀꯅꯥ ꯑꯃꯠꯇꯒ ꯋꯥ ꯁꯝꯅꯗꯅ ꯆꯥꯏ ꯊꯛꯇꯨꯅ ꯆꯧꯀ꯭ꯔꯤ ꯑꯃꯗ ꯈꯕꯔ ꯌꯦꯡꯗꯨꯅꯇ ꯑꯌꯥꯝꯕ ꯃꯇꯝꯗ ꯂꯩ꯫ ꯑꯗꯨꯒ ꯚꯥꯁꯀꯔꯒꯤ ꯃꯃꯥꯗꯤ ꯚꯥꯁꯀꯔꯅ ꯑꯉꯥꯡ ꯑꯣꯏꯔꯤꯉꯩ ꯄꯤꯛꯂꯤꯉꯩ ꯃꯇꯝꯗ ꯇꯥꯏꯕꯪꯄꯥꯜ ꯊꯥꯗꯣꯛꯈ꯭ꯔꯦ꯫ ꯃꯔꯝ ꯑꯁꯤꯅ ꯚꯥꯁꯀꯔꯅ ꯃꯅꯥꯎꯁꯤꯡꯒꯤ ꯑꯃꯗꯤ ꯌꯨꯝ ꯑꯗꯨꯒꯤ ꯑꯋꯥꯠ ꯑꯄꯥ ꯌꯦꯡꯗꯨꯅ ꯂꯥꯛꯈꯤ꯫ ꯑꯩꯈꯣꯏꯅ ꯋꯥꯔꯤ ꯑꯁꯤꯗꯒꯤ ꯈꯪꯏ ꯃꯗꯨꯗꯤ ꯁꯨꯃꯇꯤꯅ ꯃꯃꯥ ꯃꯄꯥꯒꯤ ꯑꯌꯥꯕ ꯌꯥꯎꯗꯅ ꯚꯥꯁꯀꯔꯒ ꯅꯨꯡꯁꯤꯅꯗꯨꯅ ꯂꯨꯍꯣꯡꯂꯛꯈꯤꯕꯅꯤ꯫ ꯁꯨꯃꯇꯤꯒꯤ ꯃꯃꯥ ꯃꯄꯥꯅ ꯚꯥꯁꯀꯔꯒꯤ ꯁꯦꯂꯔꯤ ꯄꯤꯛꯏ ꯍꯥꯏꯗꯨꯅ ꯌꯥꯈꯤꯗꯕꯅꯤ꯫ ꯁꯨꯃꯇꯤ ꯑꯃꯁꯨꯡ ꯚꯥꯁꯀꯔꯒꯤ ꯃꯆꯥꯅꯨꯄꯥ ꯑꯃꯁꯨ ꯂꯩꯖꯔꯝꯃꯤ꯫ ꯁꯨꯃꯇꯤꯅ ꯄꯥꯝꯖꯕꯗꯤ ꯚꯥꯁꯀꯔꯅ ꯕꯦꯡꯛꯇꯒꯤ ꯂꯣꯟ ꯂꯧꯔꯛꯇꯨꯅ ꯑꯆꯥꯔꯒꯤ ꯕꯤꯖꯤꯅꯦꯁ ꯍꯧꯗꯣꯛꯀꯦ ꯍꯥꯏꯕ ꯑꯁꯤꯅꯤ꯫ ꯑꯗꯨꯕꯨ ꯚꯥꯁꯀꯔꯅ ꯑꯍꯥꯟꯕꯗ ꯃꯥꯒꯤ ꯇꯣꯜꯂꯤꯕ ꯁꯦꯟꯐꯝꯁꯤꯡ ꯑꯁꯤ ꯍꯥꯟꯅ ꯑꯃꯨꯛꯇ ꯀꯣꯛꯊꯣꯛꯈꯤꯁꯤ ꯍꯥꯏꯅ ꯒ꯭ꯌꯥꯟ ꯇꯥꯍꯜꯂꯝꯃꯤ꯫ ꯅꯣꯡꯃ ꯑꯦꯟꯊꯣꯅꯤ ꯑꯃꯨꯛ ꯚꯥꯁꯀꯔꯒꯤ ꯃꯅꯥꯛꯇ ꯂꯣꯟ ꯂꯧꯅꯅꯕ ꯍꯥꯏꯗꯨꯅ ꯂꯥꯛꯏ꯫ ꯑꯗꯨꯒ ꯑꯦꯟꯊꯣꯅꯤꯅ ꯚꯥꯁꯀꯔꯗ ꯍꯥꯏꯔꯛꯏ, "ꯃꯂꯦꯁꯤꯌꯥꯗꯒꯤ ꯏꯟꯗꯤꯌꯥꯗ ꯖꯍꯥꯖ ꯑꯃ ꯂꯥꯛꯀꯗꯧꯔꯤ꯫ ꯃꯗꯨꯗ ꯑꯩꯅ ꯇꯤꯚꯤ ꯄꯨꯔꯛꯅꯕ ꯍꯥꯏꯈ꯭ꯔꯦ꯫ ꯑꯦꯃꯥꯎꯟ ꯇꯪꯈꯥꯏ ꯑꯃꯗꯤ ꯄꯤꯈ꯭ꯔꯕꯅꯤ, ꯂꯥꯈ 2.5ꯅꯤ꯫ ꯑꯗꯨꯒ ꯍꯧꯖꯤꯛ ꯑꯩꯉꯣꯟꯗ ꯂꯥꯈ 2 ꯋꯥꯠꯇꯨꯅ ꯂꯩꯔꯦ꯫ ꯀꯔꯤꯒꯨꯝꯕ ꯑꯩꯅ ꯑꯋꯥꯠꯄ ꯑꯦꯃꯥꯎꯟ ꯑꯁꯤ ꯄꯤꯈꯤꯗ꯭ꯔꯕꯗꯤ ꯇꯤꯚꯤꯁꯤꯡ ꯑꯗꯨ ꯐꯥꯖꯤꯟꯗꯨꯅ ꯊꯝꯈ꯭ꯔꯒꯅꯤ꯫ ꯑꯩꯅ ꯃꯈꯣꯏꯗ ꯑꯋꯥꯠꯄ ꯁꯦꯟꯐꯝ ꯑꯗꯨ ꯇꯤꯚꯤꯁꯤꯡ ꯗꯦꯂꯤꯚꯔꯤ ꯇꯧꯕꯒ ꯄꯤꯒꯦ ꯍꯥꯏꯅ ꯍꯥꯏꯅꯈ꯭ꯔꯕꯅꯤ꯫ ꯃꯔꯝ ꯑꯁꯤꯅ ꯅꯍꯥꯛꯅ ꯑꯩꯉꯣꯟꯗ ꯂꯥꯈ 2ꯒꯤ ꯂꯣꯟ ꯄꯤꯕꯤꯌꯨ꯫ ꯑꯩꯍꯥꯛ ꯁꯣꯏꯗꯅ ꯁꯦꯟꯐꯝ ꯑꯗꯨꯒꯤ ꯏꯟꯇꯔꯦꯁ ꯍꯥꯞꯇꯨꯅ ꯁꯤꯡꯖꯒꯦ꯫ ꯑꯩꯉꯣꯟꯗ ꯄꯩꯁꯥ ꯄꯤꯅꯤ ꯍꯥꯏꯔꯝꯕꯁꯤꯡ ꯑꯗꯨꯅ ꯍꯧꯖꯤꯛꯇꯤ ꯑꯃꯠꯇ ꯄꯤꯕꯤꯗ꯭ꯔꯦ꯫ ꯑꯗꯨꯅ ꯑꯩ ꯎꯄꯥꯏ ꯑꯃꯠꯇ ꯂꯩꯇ꯭ꯔꯗꯨꯅ ꯂꯥꯛꯆꯕꯅꯤ꯫ ꯍꯧꯖꯤꯛ ꯏꯟꯗꯤꯌꯥꯗ ꯇꯤꯚꯤꯒꯤ ꯗꯤꯃꯥꯟ ꯑꯁꯤ ꯌꯥꯝꯅ ꯋꯥꯡꯏ꯫" ꯑꯦꯟꯊꯣꯅꯤꯒꯤ ꯋꯥꯔꯤ ꯑꯁꯤ ꯇꯥꯔꯒ ꯁꯝꯕꯥꯅ ꯚꯥꯁꯀꯔꯗ ꯍꯥꯏꯔꯛꯏ, "ꯅꯪꯒꯤ ꯅꯁꯦꯟ ꯅꯨꯄꯥꯗꯨ ꯔꯤꯌꯦꯜ ꯏꯁꯇꯦꯠꯀꯤ ꯊꯕꯛ ꯇꯧꯏ ꯍꯥꯏꯗꯥꯏꯅꯦ? ꯃꯉꯣꯟꯗꯒꯤ ꯁꯦꯟꯐꯝ ꯑꯁꯤ ꯐꯪꯂꯕꯗꯤ ꯑꯦꯟꯊꯣꯅꯤꯒꯤ ꯕꯤꯖꯤꯅꯦꯁ ꯑꯁꯤꯗ ꯄ꯭ꯔꯣꯐꯤꯠ ꯑꯗꯨꯗꯒꯤ ꯑꯩꯈꯣꯏꯗꯁꯨ ꯈꯔ ꯀꯥꯔꯛꯂꯕꯗꯤ ꯀꯥꯟꯅꯒꯅꯤ꯫" ꯚꯥꯁꯀꯔꯅ ꯃꯥꯒꯤ ꯋꯥ ꯑꯁꯤ ꯇꯥꯔꯒ ꯈꯨꯝꯂꯛꯏ, "ꯐꯔꯦ, ꯑꯗꯨꯗꯤ ꯑꯩ ꯑꯃꯨꯛꯇ ꯋꯥꯔꯤ ꯁꯥꯟꯅꯈꯤꯒꯦ꯫" ꯃꯊꯪꯒꯤ ꯁꯤꯟꯗ ꯄꯇꯦꯜ ꯀꯧꯕ ꯃꯤꯑꯣꯏ ꯑꯃꯅ ꯚꯥꯁꯀꯔꯕꯨ ꯊꯠꯇꯨꯅ ꯃꯤꯌꯥꯝ ꯃꯃꯥꯡꯗ ꯐꯨꯔꯤꯠ ꯁꯦꯒꯥꯏꯗꯨꯅ ꯏꯀꯥꯏꯕ ꯄꯤꯔꯝꯃꯤ꯫ ꯑꯗꯨꯒ ꯚꯥꯁꯀꯔꯒꯤ ꯃꯣꯇꯣꯔ ꯑꯗꯨꯁꯨ ꯂꯧꯗꯨꯅ ꯍꯥꯏꯔꯛꯏ, "ꯅꯪꯅ ꯂꯧꯈꯤꯕ ꯁꯦꯟꯐꯝ ꯑꯗꯨ ꯄꯨꯔꯛꯂꯒ ꯅꯪꯒꯤ ꯒꯥꯔꯤ ꯑꯁꯤ ꯂꯧꯕ ꯂꯥꯛꯎ꯫" ꯑꯁꯨꯝꯅ ꯍꯥꯏꯔꯝꯂꯒ ꯒꯥꯔꯤ ꯑꯗꯨꯁꯨ ꯄꯨꯕꯤꯗꯨꯅ ꯆꯠꯈꯤ꯫ ꯚꯥꯁꯀꯔ ꯎꯄꯥꯏ ꯂꯩꯇꯅ ꯌꯥꯝꯅ ꯅꯤꯡꯕ ꯀꯥꯏꯅ ꯑꯗꯨꯃꯛ ꯂꯩꯍꯧꯈꯤ꯫ ꯃꯊꯪꯒꯤ ꯅꯨꯃꯤꯠꯇ ꯚꯥꯁꯀꯔ ꯑꯣꯇꯣ ꯇꯣꯡꯅꯅꯕ ꯄꯩꯁꯥ ꯂꯩꯇ꯭ꯔꯗꯨꯅ ꯃꯈꯣꯡꯅ ꯑꯣꯏꯅ ꯑꯣꯐꯤꯁ, ꯍꯥꯏꯕꯗꯤ ꯃꯥꯒꯤ ꯊꯕꯛ ꯇꯧꯐꯝ ꯕꯦꯡꯛ ꯑꯗꯨꯗ ꯂꯥꯛꯈꯤ꯫ ꯚꯥꯁꯀꯔꯅ ꯕꯦꯡꯛ ꯌꯧꯔꯛꯄꯗ ꯌꯥꯝꯅ ꯉꯛꯄ ꯊꯧꯗꯣꯛ ꯑꯃꯁꯨ ꯊꯣꯛꯂꯝꯃꯤ꯫ ꯃꯗꯨꯗꯤ ꯚꯥꯁꯀꯔꯗ ꯐꯪꯒꯗꯕ ꯄ꯭ꯔꯃꯣꯁꯟ ꯑꯗꯨ ꯑꯇꯣꯞꯄ ꯃꯤꯑꯣꯏ ꯑꯃꯗ ꯑꯣꯏꯅ ꯐꯪꯈꯤ꯫ ꯕꯦꯡꯛ ꯑꯁꯤꯗ ꯊꯕꯛ ꯇꯧꯔꯤꯕ ꯃꯤꯄꯨꯝ ꯈꯨꯗꯤꯡꯃꯛꯅꯁꯨ ꯄ꯭ꯔꯃꯣꯁꯟ ꯑꯁꯤ ꯚꯥꯁꯀꯔꯅ ꯐꯪꯒꯅꯤ ꯍꯥꯏꯅ ꯈꯟꯅꯔꯝꯕꯅꯤ꯫ ꯑꯗꯨꯕꯨ ꯚꯥꯁꯀꯔꯅ ꯐꯪꯗꯕ ꯑꯗꯨꯗ ꯅꯨꯡꯉꯥꯏꯔꯝꯗꯦ꯫ ꯊꯧꯗꯣꯛ ꯑꯁꯤꯗ ꯚꯥꯁꯀꯔꯅ ꯌꯥꯝꯅ ꯅꯨꯡꯉꯥꯏꯇꯅ ꯃꯦꯅꯦꯖꯔꯒꯤ ꯃꯅꯥꯛꯇ ꯆꯪꯂꯛꯇꯨꯅ ꯍꯥꯏꯔꯛꯏ, "ꯁꯥꯔ, ꯑꯩ ꯃꯐꯝ ꯑꯁꯤꯗ ꯑꯍꯤꯡ ꯅꯨꯡꯊꯤꯜ ꯈꯥꯏꯗꯅ ꯃꯇꯝ ꯆꯥꯅ ꯊꯕꯛꯁꯤꯡ ꯇꯧꯈꯤꯕꯅꯤ꯫ ꯑꯗꯨꯒ ꯕꯦꯁ ꯑꯦꯝꯄ꯭ꯂꯣꯏꯃꯦꯟꯠ ꯑꯣꯐ the ꯌꯔꯁꯨ ꯑꯩꯅ ꯑꯣꯏꯔꯤꯕꯅꯤ꯫ ꯊꯥ ꯈꯨꯗꯤꯡꯒꯤ ꯑꯩꯒꯤ ꯇꯥꯔꯒꯦꯠ ꯑꯗꯨꯁꯨ ꯃꯄꯨꯡ ꯐꯥꯅ ꯇꯧꯗꯨꯅ ꯁꯕꯃꯤꯠ ꯇꯧꯔꯤꯕꯅꯤ꯫ ꯑꯗꯨꯕꯨ ꯁꯥꯔꯁꯨ ꯕꯦꯡꯒꯥꯂꯤ ꯑꯣꯏ ꯍꯥꯏꯗꯨꯅ ꯑꯩꯅ ꯐꯪꯒꯗꯕ ꯄ꯭ꯔꯣꯃꯣꯁꯟ ꯑꯗꯨ ꯕꯦꯡꯒꯥꯂꯤ ꯃꯆꯥ ꯑꯃꯗ ꯄꯤꯈ꯭ꯔꯤꯕ ꯑꯁꯤꯗꯤ ꯌꯥꯝꯅ ꯅꯨꯡꯉꯥꯏꯖꯗꯦ꯫" ꯋꯥꯍꯩ ꯑꯁꯤ ꯇꯥꯔꯒ ꯃꯦꯅꯦꯖꯔ ꯑꯗꯨ ꯌꯥꯝꯅ ꯁꯥꯎꯅ ꯂꯦꯞꯈꯠꯂꯛꯇꯨꯅ ꯍꯥꯏꯔꯛꯏ, "ꯑꯩꯅ ꯃꯤꯁꯛ ꯑꯗꯨ ꯕꯦꯡꯒꯥꯂꯤꯅꯤ ꯍꯥꯏꯗꯨꯅ ꯄ꯭ꯔꯣꯃꯣꯁꯟ ꯄꯤꯕ ꯅꯠꯇꯦ꯫ ꯃꯥꯒꯤ ꯊꯕꯛꯇ ꯃꯇꯤꯛ ꯆꯥꯏ ꯈꯟꯗꯨꯅ ꯄꯤꯕꯅꯤ꯫ ꯅꯪꯗꯤ ꯀꯁꯇꯃꯔꯒꯤ ꯑꯦꯄ꯭ꯂꯤꯀꯦꯁꯟ ꯐꯣꯔꯝ ꯃꯦꯟꯗꯨꯅ ꯅꯪꯒꯤ ꯐꯨꯔꯤꯈꯥꯎ ꯊꯟꯅ ꯄꯩꯁꯥ ꯇꯥꯜꯂꯤꯕ ꯅꯠꯇ꯭ꯔꯥ? ꯄꯥꯎ ꯑꯁꯤ ꯖꯦꯅꯦꯔꯦꯜ ꯃꯦꯅꯦꯖꯔꯅ ꯈꯪꯂꯕꯗꯤ ꯅꯪꯅ ꯇꯧꯔꯤꯕ ꯊꯕꯛ ꯑꯁꯤꯗꯒꯤꯁꯨ ꯅꯍꯥꯟꯅ ꯂꯧꯊꯣꯛꯈ꯭ꯔꯒꯗꯕꯅꯤ꯫ ꯅꯠꯇ꯭ꯔꯒ ꯑꯩꯅ ꯅꯪꯒꯤ ꯀꯝꯄ꯭ꯂꯦꯟ ꯑꯁꯤ ꯖꯦꯅꯦꯔꯦꯜ ꯃꯦꯅꯦꯖꯔꯗ ꯇꯧꯈꯣ ꯍꯥꯏꯕ꯭ꯔꯣ?" ꯋꯥꯍꯩ ꯑꯁꯤ ꯇꯥꯔꯒ ꯚꯥꯁꯀꯔꯅ ꯃꯈꯨꯠ ꯂꯣꯟꯅꯗꯨꯅ ꯕꯦꯡꯛ ꯃꯦꯅꯦꯖꯔ ꯑꯗꯨꯗ ꯍꯥꯏꯔꯛꯏ, "ꯁꯥꯔ, ꯃꯗꯨꯗꯗꯤ ꯇꯧꯕꯤꯒꯅꯨ꯫ ꯑꯩ ꯂꯥꯟꯈ꯭ꯔꯦ꯫" ꯊꯧꯗꯣꯛ ꯑꯁꯤ ꯕꯦꯡꯛ ꯑꯁꯤꯒꯤ ꯊꯧꯃꯤꯁꯤꯡ ꯑꯗꯨꯁꯨ ꯂꯣꯏꯅ ꯌꯦꯡꯅꯔꯝꯃꯤ꯫ ꯉꯥꯏꯍꯥꯛ ꯂꯩꯔꯒ ꯚꯥꯁꯀꯔ ꯍꯥꯟꯅꯒꯨꯝꯅ ꯑꯃꯨꯛ ꯃꯁꯥꯒꯤ ꯃꯊꯧ ꯇꯧꯗꯨꯅ ꯕꯦꯡꯛ ꯑꯁꯤꯗ ꯂꯩ꯫ ꯅꯨꯃꯤꯗꯥꯡ ꯋꯥꯏꯔꯝ ꯑꯃ ꯚꯥꯁꯀꯔꯒ ꯁꯝꯕꯥꯒ ꯀꯦꯐꯦ ꯑꯃꯗ ꯆꯥ ꯊꯛꯃꯤꯟꯅꯗꯨꯅ ꯂꯩꯔꯤꯉꯩꯗ ꯑꯦꯟꯊꯣꯅꯤ ꯂꯥꯛꯇꯨꯅ ꯄꯩꯁꯥ ꯑꯗꯨ ꯄꯤꯔꯛꯅꯕ ꯚꯥꯁꯀꯔꯗ ꯍꯥꯏꯖꯔꯝꯃꯤ꯫ ꯃꯁꯤꯒ ꯏꯔꯣꯏꯅꯅ ꯑꯦꯟꯊꯣꯅꯤꯅ ꯚꯥꯁꯀꯔꯗ ꯍꯥꯏꯔꯛꯏ, "ꯁꯥꯔ, ꯉꯁꯤꯅ ꯑꯔꯣꯏꯕ ꯅꯨꯃꯤꯠꯅꯤ꯫ ꯉꯁꯤ ꯁꯦꯟꯐꯝ ꯑꯗꯨ ꯄꯤꯍꯧꯗ꯭ꯔꯕꯗꯤ ꯇꯤꯚꯤꯁꯤꯡ ꯑꯗꯨ ꯑꯇꯣꯞꯄꯗ ꯂꯣꯏꯅ ꯄꯤꯊꯣꯛꯈ꯭ꯔꯒꯅꯤ꯫ ꯑꯩꯒꯤ ꯄꯤꯈꯤꯕ ꯁꯦꯟꯐꯝ ꯑꯗꯨꯁꯨ ꯂꯣꯏꯅ ꯃꯥꯡꯈ꯭ꯔꯒꯅꯤ꯫" ꯋꯥꯍꯩ ꯑꯁꯤ ꯇꯥꯔꯒ ꯚꯥꯁꯀꯔꯅ ꯃꯥꯒꯤ ꯕꯦꯒꯇꯒꯤ ꯂꯥꯈ 2 ꯑꯗꯨ ꯂꯧꯊꯣꯔꯛꯇꯨꯅ ꯑꯦꯟꯊꯣꯅꯤꯒꯤ ꯃꯈꯨꯠꯇ ꯁꯤꯟꯅꯔꯝꯃꯤ꯫ ꯃꯇꯧ ꯑꯁꯤꯗ ꯁꯝꯕꯥꯗꯤ ꯌꯥꯝꯅ ꯉꯛꯂꯗꯨꯅ ꯍꯪꯂꯛꯏ, "ꯅꯪꯗꯤ ꯑꯁꯨꯛ ꯌꯥꯝꯕ ꯁꯦꯟꯐꯝꯁꯤ ꯀꯗꯥꯏꯗꯒꯤ ꯊꯧꯔꯥꯡ ꯇꯧꯔꯛꯄꯅꯣ?" ꯚꯥꯁꯀꯔꯅ ꯁꯦꯟꯐꯝ ꯑꯗꯨ ꯕꯦꯡꯛꯀꯤ ꯂꯣꯀꯔꯗ ꯊꯝꯂꯝꯗꯅ ꯃꯥꯒꯤ ꯕꯦꯒꯇ ꯍꯥꯞꯇꯨꯅ ꯄꯨꯔꯛꯈꯤꯕꯅꯤ꯫ ꯃꯔꯝꯗꯤ ꯅꯨꯃꯤꯠ ꯑꯁꯤ ꯐ꯭ꯔꯥꯏꯗꯦ ꯑꯣꯏꯕꯅ ꯁꯦꯇꯔꯗꯦꯒ ꯁꯟꯗꯦꯒ ꯕꯦꯡꯛ ꯁꯨꯇꯤ ꯂꯩꯕꯅ ꯅꯨꯃꯤꯠ ꯅꯤꯅꯤ ꯑꯁꯤꯗ ꯑꯦꯟꯊꯣꯅꯤꯅ ꯇꯤꯚꯤꯁꯤꯡ ꯑꯗꯨ ꯌꯣꯟꯗꯨꯅ ꯄꯩꯁꯥ ꯄꯤꯔꯛꯄꯒ ꯕꯦꯡꯛꯀꯤ ꯂꯣꯀꯔꯗ ꯑꯃꯨꯛ ꯊꯝꯈꯤꯒꯦ ꯍꯥꯏꯅ ꯈꯟꯗꯨꯅ ꯂꯧꯊꯣꯔꯛꯈꯤꯕꯅꯤ꯫ ꯋꯥꯔꯤ ꯑꯁꯤ ꯇꯥꯔꯒ ꯁꯝꯕꯥ ꯑꯃꯁꯨꯡ ꯑꯦꯟꯊꯣꯅꯤ ꯌꯥꯝꯅ ꯉꯛꯂꯝꯃꯤ꯫ ꯚꯥꯁꯀꯔꯅ ꯑꯃꯨꯛ ꯍꯥꯏꯔꯛꯏ, "ꯑꯁꯨꯛ ꯌꯥꯝꯅ ꯋꯥꯔꯕ ꯄꯨꯟꯁꯤ ꯑꯁꯤꯗ ꯑꯋꯥꯕ ꯀꯌꯥꯝ ꯈꯥꯡꯈꯤꯒꯅꯤ? ꯕꯦꯡꯛꯇꯒꯤ ꯊꯕꯛ ꯇꯠꯂꯕꯁꯨ ꯑꯩ ꯌꯥꯔꯦ꯫" ꯚꯥꯁꯀꯔꯒꯤ ꯊꯃꯣꯏ ꯁꯣꯛꯄ ꯋꯥꯍꯩꯁꯤꯡ ꯑꯁꯤ ꯇꯥꯔꯒ ꯑꯦꯟꯊꯣꯅꯤꯅ ꯈꯨꯝꯂꯛꯏ, "ꯍꯧꯖꯤꯛ ꯏꯟꯗꯤꯌꯥꯗ ꯇꯤꯚꯤꯒꯤ ꯗꯤꯃꯥꯟ ꯑꯁꯤ ꯈ꯭ꯋꯥꯏꯗꯒꯤ ꯋꯥꯡꯂꯤꯕꯅꯤ꯫ ꯑꯗꯨꯕꯨ ꯑꯇꯣꯞꯄ ꯀꯟꯇ꯭ꯔꯤꯗꯒꯤ ꯄꯨꯔꯛꯄꯅ ꯇꯦꯛꯁ ꯌꯥꯝꯅꯁꯨ ꯋꯥꯡꯏ꯫ ꯃꯔꯝ ꯑꯁꯤꯅ ꯇꯤꯚꯤ ꯑꯃꯒꯤ ꯃꯃꯜ 30,000ꯃꯨꯛ ꯆꯤꯡꯏ꯫ ꯑꯗꯨꯕꯨ ꯑꯩꯈꯣꯏꯅ ꯇ꯭ꯔꯤꯛ ꯑꯃ ꯇꯧꯔꯕꯗꯤ ꯇꯦꯛꯁꯁꯤꯡ ꯑꯁꯤ ꯌꯥꯝꯗꯅ ꯊꯕꯛ ꯄꯨꯝꯅꯃꯛ ꯄꯥꯡꯊꯣꯛꯄ ꯌꯥꯒꯅꯤ꯫ ꯏꯟꯗꯤꯌꯥꯗ ꯁ꯭ꯄꯦꯌꯔ ꯄꯥꯔꯠꯁꯤꯡ ꯏꯝꯄꯣꯔꯠ ꯇꯧꯕꯗ ꯇꯦꯛꯁ ꯑꯃꯠꯇ ꯂꯧꯗꯦ꯫ ꯃꯔꯝ ꯑꯁꯤꯅ ꯑꯩꯈꯣꯏꯅ ꯁ꯭ꯄꯦꯌꯔ ꯄꯥꯔꯠꯁꯤꯡꯒꯤ ꯃꯤꯡꯗ ꯇꯤꯚꯤ ꯏꯝꯄꯣꯔꯠ ꯇꯧꯁꯤ꯫ ꯃꯁꯤ ꯌꯥꯅꯅꯕ ꯄꯣꯔꯠꯀꯤ ꯑꯣꯐꯤꯁꯔꯁꯤꯡꯗ ꯄꯩꯁꯥ ꯈꯔ ꯄꯤꯊꯣꯛꯈꯤꯁꯤ꯫ ꯑꯁꯨꯝꯅ ꯇꯧꯔꯕꯗꯤ 30,000ꯒꯤ ꯇꯤꯚꯤ ꯑꯗꯨ 12,000ꯗ ꯂꯧꯕ ꯌꯥꯔꯒꯅꯤ꯫ ꯇꯤꯚꯤ 12,000ꯗ ꯂꯧꯕ ꯑꯗꯨ ꯑꯩꯈꯣꯏꯅ ꯁꯔꯨꯛ ꯑꯃ ꯍꯥꯞꯀꯠꯇꯨꯅ 24,000ꯗ ꯌꯣꯜꯂꯕꯁꯨ ꯃꯤꯌꯥꯝꯅ ꯍꯣꯡꯂꯦ ꯍꯥꯏꯗꯨꯅ ꯃꯨꯟꯅꯔꯒꯅꯤ꯫ ꯁꯦꯟꯗꯣꯡꯁꯨ ꯌꯥꯝꯅ ꯐꯪꯒꯅꯤ꯫" ꯑꯦꯟꯊꯣꯅꯤꯒꯤ ꯌꯥꯝꯅ ꯐꯖꯔꯕ ꯑꯥꯏꯗꯤꯌꯥ ꯑꯁꯤꯗ ꯃꯈꯣꯏ ꯌꯥꯝꯅ ꯍꯔꯥꯎꯅꯔꯝꯃꯤ꯫ ꯃꯊꯪꯒꯤ ꯅꯨꯃꯤꯠꯇ ꯚꯥꯁꯀꯔꯅ ꯊꯦꯡꯂꯕ ꯐꯥꯎꯕ ꯌꯥꯝꯅ ꯋꯥꯅ ꯑꯦꯟꯊꯣꯅꯤ ꯑꯃꯁꯨꯡ ꯁꯝꯕꯥꯕꯨ ꯍꯜꯂꯛꯄ ꯉꯥꯏꯗꯨꯅ ꯂꯩꯔꯝꯃꯤ꯫ ꯉꯥꯏꯍꯥꯛ ꯂꯩꯔꯒ ꯑꯦꯟꯊꯣꯅꯤ ꯑꯃꯁꯨꯡ ꯁꯝꯕꯥ ꯚꯥꯁꯀꯔꯒꯤ ꯃꯅꯥꯛꯇ ꯂꯥꯛꯂꯝꯃꯤ꯫ ꯑꯗꯨꯒ ꯁꯝꯕꯥꯅ ꯍꯥꯏꯔꯛꯏ, "ꯑꯩꯈꯣꯏꯗꯤ ꯄꯨꯡꯂꯣꯏ ꯂꯣꯏꯔꯦ꯫" ꯋꯥꯍꯩ ꯑꯁꯤ ꯇꯥꯕꯗ ꯚꯥꯁꯀꯔ ꯌꯥꯝꯅ ꯃꯤꯄꯥꯏꯔꯝꯃꯤ꯫ ꯑꯗꯨꯒ ꯑꯦꯟꯊꯣꯅꯤꯅ ꯑꯃꯨꯛ ꯅꯣꯛꯂꯒ ꯍꯥꯏꯔꯛꯏ, "ꯁꯥꯔ, ꯑꯩꯈꯣꯏꯒꯤ ꯇꯤꯚꯤ ꯄꯨꯝꯅꯃꯛ ꯂꯣꯏꯅ ꯌꯣꯟꯕ ꯂꯣꯏꯈ꯭ꯔꯦ꯫ ꯁꯥꯔꯒꯤ ꯂꯥꯈ 2 ꯑꯗꯨ ꯁꯤꯗ ꯂꯩꯔꯦ꯫ ꯑꯗꯣ ꯁꯥꯔꯒꯤ ꯑꯍꯦꯟꯕ ꯑꯊꯨꯡꯕ ꯁꯔꯨꯛꯁꯨ ꯌꯥꯎꯔꯕꯅꯤ꯫" ꯑꯁꯨꯝꯅ ꯍꯥꯏꯗꯨꯅ ꯑꯦꯟꯊꯣꯅꯤꯅ ꯚꯥꯁꯀꯔꯒꯤ ꯃꯈꯨꯠꯇ ꯁꯦꯟꯐꯝꯁꯤꯡ ꯑꯗꯨ ꯁꯤꯟꯅꯔꯝꯃꯤ꯫ ꯚꯥꯁꯀꯔ ꯌꯥꯝꯅ ꯍꯔꯥꯎꯖꯔꯝꯃꯤ꯫ ꯃꯔꯝꯗꯤ ꯅꯨꯃꯤꯠ ꯑꯁꯤꯗ ꯃꯥꯅ ꯕꯦꯡꯛꯇꯒꯤ ꯂꯧꯊꯣꯛꯈꯤꯕ ꯁꯦꯟꯐꯝ ꯑꯗꯨ ꯐꯪꯗ꯭ꯔꯕꯗꯤ ꯊꯕꯛ ꯇꯠꯄꯗ ꯅꯠꯇꯅ ꯍꯦꯟꯅ ꯑꯋꯥꯕ ꯇꯥꯒꯗꯧꯔꯤꯕꯅꯤ꯫ ꯑꯦꯟꯊꯣꯅꯤꯅ ꯚꯥꯁꯀꯔꯗ ꯊꯥꯒꯠꯄ ꯐꯣꯡꯗꯣꯛꯂꯝꯃꯤ, ꯃꯔꯝꯗꯤ ꯚꯥꯁꯀꯔꯅ ꯃꯍꯥꯛꯄꯨ ꯊꯥꯖꯗꯨꯅ ꯁꯦꯟꯐꯝ ꯑꯗꯨ ꯄꯤꯔꯛꯈꯤꯕꯒꯤꯗꯃꯛꯇ꯫ ꯃꯊꯪꯒꯤ ꯅꯨꯃꯤꯠ ꯑꯁꯤ ꯃꯟꯗꯦ ꯑꯣꯏꯗꯨꯅ ꯚꯥꯁꯀꯔꯅ ꯑꯌꯨꯛ ꯉꯟꯅ ꯕꯦꯡꯛꯇ ꯂꯥꯛꯇꯨꯅ ꯂꯥꯈ 2 ꯑꯗꯨ ꯂꯣꯀꯔꯗ ꯍꯥꯞꯆꯤꯟꯈꯤ꯫ ꯑꯁꯨꯝꯅ ꯊꯧꯗꯣꯛ ꯑꯁꯤꯗꯒꯤ ꯚꯥꯁꯀꯔ, ꯁꯝꯕꯥ ꯑꯃꯁꯨꯡ ꯑꯦꯟꯊꯣꯅꯤ ꯃꯈꯣꯏ ꯑꯍꯨꯝ ꯄꯥꯔꯠꯅꯔ ꯑꯣꯏꯔꯝꯃꯤ꯫ ꯚꯥꯁꯀꯔꯅ ꯕꯦꯡꯛꯇꯒꯤ ꯂꯣꯟꯅ ꯄꯩꯁꯥ ꯂꯧꯊꯣꯛꯇꯨꯅ ꯑꯦꯟꯊꯣꯅꯤꯗ ꯄꯤꯔꯒ ꯑꯦꯟꯊꯣꯅꯤꯅ ꯇꯤꯚꯤ ꯏꯝꯄꯣꯔꯠ ꯇꯧꯗꯨꯅ ꯑꯇꯣꯡꯕ ꯄꯩꯁꯥꯁꯤꯡ ꯑꯗꯨ ꯃꯈꯣꯏ ꯑꯍꯨꯝ ꯌꯦꯟꯅꯔꯝꯃꯤ꯫ ꯃꯈꯣꯏꯅ ꯄꯣꯔꯠꯀꯤ ꯑꯣꯐꯤꯁꯔꯁꯤꯡ ꯑꯗꯨꯒꯁꯨ ꯁꯛ ꯈꯪꯅꯗꯨꯅ ꯄꯥꯔꯇꯤꯁꯨ ꯄꯨꯟꯅ ꯇꯧꯗꯨꯅ ꯄꯨꯜꯂꯝꯃꯤ꯫ ꯊꯧꯗꯣꯛꯁꯤꯡ ꯑꯁꯤꯗꯒꯤ ꯇꯞꯅ ꯇꯞꯅ ꯚꯥꯁꯀꯔꯒꯤ ꯇꯣꯜꯂꯝꯕ ꯄꯩꯁꯥꯁꯤꯡ ꯑꯗꯨꯁꯨ ꯄꯨꯝꯅꯃꯛ ꯁꯤꯡꯗꯣꯛꯈꯤ꯫ ꯚꯥꯁꯀꯔꯒꯤ ꯑꯑꯣꯟꯕ ꯃꯇꯧ ꯑꯁꯤ ꯎꯔꯒ ꯁꯨꯃꯇꯤꯅ ꯑꯔꯥꯟꯕ ꯊꯕꯛ ꯇꯧꯔꯕ꯭ꯔꯥ ꯍꯥꯏꯅ ꯆꯤꯡꯅꯔꯝꯃꯤ꯫ ꯚꯥꯁꯀꯔꯅ ꯁꯨꯃꯇꯤꯒꯤ ꯆꯤꯡꯅꯕ ꯑꯗꯨ ꯀꯣꯛꯅꯅꯕ ꯍꯥꯏꯗꯨꯅ ꯃꯃꯥꯟꯅꯕꯁꯤꯡꯒ ꯄꯨꯟꯗꯨꯅ ꯕꯤꯖꯤꯅꯦꯁ ꯇꯧꯔꯤ ꯍꯥꯏꯅ ꯍꯥꯏꯔꯝꯃꯤ꯫ ꯃꯊꯪꯒꯤ ꯁꯤꯟꯗ ꯚꯥꯁꯀꯔꯅ ꯃꯆꯥꯅꯨꯄꯥꯒꯤ ꯕꯥꯔꯊꯗꯦ ꯄꯥꯔꯇꯤ ꯑꯃ ꯌꯥꯝꯅ ꯆꯥꯎꯅ ꯁꯤꯜꯂꯤ꯫ ꯚꯥꯁꯀꯔꯒꯤ ꯃꯇꯧ ꯑꯁꯤꯗ ꯃꯈꯣꯏꯒꯤ ꯃꯔꯤ ꯃꯇꯥ ꯄꯨꯝꯅꯃꯛ ꯌꯥꯝꯅ ꯉꯛꯂꯛꯄ ꯐꯥꯎꯅꯔꯝꯃꯤ꯫ ꯄꯥꯔꯇꯤ ꯑꯁꯤꯗ ꯁꯝꯕꯥ ꯑꯃꯁꯨꯡ ꯑꯦꯟꯊꯣꯅꯤꯁꯨ ꯂꯥꯛꯏ꯫ ꯑꯦꯟꯊꯣꯅꯤꯅ ꯚꯥꯁꯀꯔ ꯑꯃꯁꯨꯡ ꯁꯝꯕꯥꯗ ꯍꯥꯏꯔꯛꯏ, "ꯑꯃꯦꯔꯤꯀꯥꯗ ꯑꯩꯒꯤ ꯏꯆꯥꯅꯨꯄꯥ ꯑꯗꯨ ꯖꯣꯕ ꯐꯪꯂꯦ꯫ ꯏꯆꯥꯅꯨꯄꯥꯅ ꯑꯩꯕꯨꯁꯨ ꯑꯃꯦꯔꯤꯀꯥꯗ ꯂꯥꯛꯅꯕ ꯍꯥꯏꯔꯛꯂꯦ꯫ ꯑꯩꯅ ꯃꯐꯝ ꯑꯗꯨꯗ ꯆꯠꯈ꯭ꯔꯕꯗꯤ ꯑꯩꯒꯤ ꯕꯤꯖꯤꯅꯦꯁ ꯑꯁꯤ ꯄꯨꯝꯅꯃꯛ ꯂꯦꯞꯈ꯭ꯔꯒꯅꯤ꯫ ꯑꯩꯅ ꯉꯁꯤ ꯐꯥꯎꯕ ꯇꯥꯜꯂꯛꯂꯤꯕ ꯁꯦꯟꯐꯝꯁꯤꯡ ꯑꯗꯨ ꯏꯆꯥꯅꯨꯄꯥ ꯑꯗꯨꯒꯤ ꯃꯍꯩ ꯇꯝꯅꯕꯒꯤꯅꯤ꯫ ꯍꯧꯖꯤꯛꯇꯤ ꯃꯗꯨꯒꯤ ꯃꯊꯧ ꯇꯥꯗ꯭ꯔꯦ꯫ ꯑꯩꯉꯣꯟꯗ ꯂꯨꯄꯥ ꯑꯃꯠꯇꯁꯨ ꯂꯦꯝꯍꯧꯗ꯭ꯔꯦ꯫ ꯑꯗꯨꯅ ꯑꯩꯅ ꯑꯃꯦꯔꯤꯀꯥ ꯆꯠꯇ꯭ꯔꯤꯉꯩꯁꯤꯗ ꯑꯩꯈꯣꯏ ꯑꯍꯨꯝ ꯌꯥꯝꯅ ꯆꯥꯎꯕ ꯗꯤꯜ ꯑꯃ ꯇꯧꯁꯤ꯫ ꯃꯗꯨꯒꯤ ꯑꯇꯣꯡꯕ ꯄꯩꯁꯥꯁꯤꯡ ꯑꯗꯨ ꯑꯩꯈꯣꯏ ꯑꯍꯨꯝ ꯌꯦꯟꯅꯁꯤ꯫ ꯃꯗꯨꯒꯤ ꯄꯩꯁꯥ ꯑꯗꯨꯅ ꯑꯩꯁꯨ ꯑꯃꯦꯔꯤꯀꯥꯗ ꯇꯧꯕ ꯌꯥꯕ ꯕꯤꯖꯤꯅꯦꯁ ꯑꯃ ꯇꯧꯔꯨꯔꯒꯦ꯫" ꯑꯦꯟꯊꯣꯅꯤꯅ ꯑꯃꯨꯛ ꯃꯈꯥ ꯇꯥꯅ ꯍꯥꯏꯔꯛꯏ, "ꯃꯊꯪꯒꯤ ꯆꯌꯣꯜ ꯑꯁꯤꯗ ꯗꯨꯕꯥꯏꯗ ꯌꯥꯝꯅ ꯇꯥꯡꯕ ꯒꯥꯔꯤ ꯑꯍꯨꯝ ꯂꯥꯛꯀꯗꯧꯔꯤ꯫ ꯒꯥꯔꯤꯁꯤꯡ ꯑꯗꯨꯒꯤ ꯆꯦ ꯆꯥꯡ ꯑꯃꯠꯇ ꯌꯥꯎꯗꯦ꯫ ꯀꯔꯤꯒꯨꯝꯕ ꯑꯩꯈꯣꯏꯅ ꯒꯥꯔꯤꯁꯤꯡ ꯑꯗꯨ ꯂꯧꯗꯨꯅ ꯗꯤꯂꯔꯗ ꯌꯣꯜꯂꯕꯗꯤ ꯑꯩꯈꯣꯏꯒꯤ ꯄꯨꯟꯁꯤ ꯑꯁꯤ ꯑꯑꯣꯟꯕ ꯑꯃ ꯑꯣꯏꯈ꯭ꯔꯒꯅꯤ꯫ ꯃꯁꯤꯒꯤ ꯗꯤꯜ ꯑꯁꯤꯒꯤ ꯑꯣꯏꯅ ꯑꯩꯈꯣꯏꯗ ꯂꯥꯈ 10ꯒꯤ ꯃꯊꯧ ꯇꯥꯏ꯫ ꯑꯩꯈꯣꯏꯅ ꯈꯪꯏ ꯃꯗꯨꯗꯤ ꯃꯇꯝ ꯑꯁꯤꯗ ꯂꯨꯄꯥ ꯂꯥꯈ 1ꯒꯤ ꯃꯃꯜ ꯑꯗꯨ ꯌꯥꯝꯅ ꯌꯥꯝꯃꯤ ꯍꯥꯏꯕ꯫ ꯚꯥꯁꯀꯔꯅ ꯑꯦꯟꯊꯣꯅꯤꯒꯤ ꯄ꯭ꯂꯥꯟꯁꯤꯡ ꯑꯁꯤ ꯂꯣꯏꯅ ꯇꯥꯔꯒ ꯂꯨꯄꯥ ꯂꯥꯈ 10 ꯍꯥꯏꯕ ꯑꯗꯨꯗ ꯉꯛꯇꯨꯅ ꯈꯨꯝꯂꯛꯏ, "ꯀꯔꯤ ꯍꯥꯏꯕ? ꯂꯥꯈ 1 2ꯁꯨ ꯅꯠꯇꯕ ꯂꯥꯈ 10? ꯂꯥꯈ 10 ꯑꯁꯤꯗꯤ ꯌꯥꯝꯅ ꯌꯥꯝꯕ ꯁꯦꯟꯐꯝꯅꯤ꯫ ꯕꯦꯡꯛꯅ ꯁꯣꯏꯗꯅ ꯆꯤꯡꯅꯒꯅꯤ꯫ ꯀꯃꯥꯏ ꯇꯧꯒꯅꯤ?" ꯑꯁꯨꯝꯅ ꯍꯥꯏꯗꯨꯅ ꯋꯥꯈꯜ ꯉꯥꯏꯍꯥꯛ ꯈꯜꯂꯗꯨꯅ ꯚꯥꯁꯀꯔꯅ ꯄ꯭ꯂꯥꯟ ꯑꯗꯨ ꯇꯧꯔꯁꯤ ꯍꯥꯏꯅ ꯃꯈꯣꯏ ꯑꯍꯨꯝ ꯌꯥꯅꯔꯝꯃꯤ꯫ ꯃꯊꯪꯒꯤ ꯁꯤꯟꯗ ꯚꯥꯁꯀꯔꯅ ꯎꯄꯥꯏ ꯑꯃ ꯇꯧꯗꯨꯅ ꯕꯦꯡꯛꯇꯒꯤ ꯂꯥꯈ 10 ꯑꯗꯨ ꯂꯧꯊꯣꯔꯛꯇꯨꯅ ꯑꯦꯟꯊꯣꯅꯤꯗ ꯄꯤꯔꯝꯃꯤ꯫ ꯃꯈꯣꯏꯅ ꯄꯣꯠ ꯑꯗꯨꯗ ꯗꯦꯂꯤꯚꯔꯤ ꯂꯧꯅꯅꯕ ꯍꯥꯏꯗꯨꯅ ꯂꯥꯛꯂꯝꯃꯤ꯫ ꯑꯗꯨꯒ ꯗꯦꯂꯤꯚꯔꯤ ꯑꯗꯨ ꯂꯧꯗꯨꯅ ꯗꯤꯂꯔ ꯑꯗꯨꯗ ꯄꯤꯕ ꯂꯥꯛꯄꯗꯗꯤ ꯗꯤꯂꯔ ꯑꯗꯨ ꯄꯨꯂꯤꯁꯅ ꯍꯥꯟꯅ ꯐꯥꯈꯤꯗꯨꯅ ꯂꯩꯔꯝꯗ꯭ꯔꯦ꯫ ꯃꯔꯝ ꯑꯁꯤꯗꯒꯤ ꯃꯈꯣꯏ ꯑꯍꯨꯝꯗꯤ ꯇꯧꯐꯝ ꯈꯪꯗꯅ ꯂꯩꯅꯔꯝꯃꯤ꯫ ꯇꯥꯟꯖꯥ ꯑꯁꯤꯗ ꯚꯥꯁꯀꯔꯒꯤ ꯋꯥꯈꯜꯗ ꯑꯥꯏꯗꯤꯌꯥ ꯑꯃ ꯂꯥꯛꯏ꯫ ꯚꯥꯁꯀꯔꯅ ꯒꯥꯔꯤ ꯑꯍꯨꯝ ꯑꯗꯨ ꯒꯚꯔꯟꯃꯦꯟꯠꯀꯤ ꯅꯝꯕꯔ ꯅꯞꯁꯤꯜꯂꯝꯃꯤ, ꯑꯗꯨꯒ ꯑꯅꯦꯛꯄ ꯃꯤꯑꯣꯏ ꯈꯔ ꯄꯣꯂꯤꯇꯤꯛꯁꯀꯤ ꯃꯤ ꯁꯥꯍꯜꯂꯝꯃꯤ, ꯑꯗꯨꯒ ꯒꯥꯔꯤꯁꯤꯡ ꯑꯗꯨꯗ ꯇꯣꯡꯍꯜꯂꯝꯃꯤ꯫ ꯕꯥꯔꯗ ꯗꯥꯟꯁ ꯇꯧꯕꯤ ꯅꯨꯄꯤ ꯑꯃꯁꯨ ꯅꯦꯛꯇꯨꯅ ꯐꯤꯂꯝ ꯑꯦꯛꯇ꯭ꯔꯦꯁ ꯁꯥꯍꯜꯂꯒ ꯒꯥꯔꯤ ꯑꯗꯨꯗ ꯇꯣꯡꯍꯟꯗꯨꯅ ꯆꯦꯛ ꯄꯣꯁꯠ ꯑꯗꯨ ꯂꯥꯟꯊꯣꯛꯍꯜꯂꯝꯃꯤ꯫ ꯄꯨꯂꯤꯁꯁꯤꯡꯅꯁꯨ ꯃꯈꯣꯏꯕꯨ VIPꯅꯤ ꯈꯟꯗꯨꯅ ꯋꯥꯍꯪ ꯄꯥꯎꯍꯪ ꯌꯥꯝꯅ ꯇꯧꯗꯅ ꯊꯥꯗꯣꯛꯈꯤ꯫ ꯑꯁꯨꯝꯅ ꯃꯈꯣꯏꯅ ꯒꯥꯔꯤ ꯑꯍꯨꯝ ꯑꯗꯨ ꯒꯣꯋꯥꯗ ꯄꯨꯗꯨꯅ ꯌꯥꯝꯂꯕ ꯃꯃꯜꯗ ꯒꯥꯔꯤꯁꯤꯡ ꯑꯗꯨ ꯌꯣꯟꯊꯣꯛꯂꯝꯃꯤ꯫ ꯃꯈꯣꯏꯅ ꯒꯣꯋꯥꯗꯒꯤ ꯍꯜꯂꯛꯇꯨꯅ ꯃꯨꯝꯕꯥꯏꯗ ꯂꯥꯛꯈꯤ꯫ ꯑꯦꯟꯊꯣꯅꯤꯗꯤ ꯃꯨꯝꯕꯥꯏ ꯌꯧꯔꯛꯄꯒ ꯑꯃꯦꯔꯤꯀꯥꯗ ꯆꯠꯈꯤ꯫ ꯃꯊꯪꯒꯤ ꯅꯨꯃꯤꯠꯇ ꯚꯥꯁꯀꯔꯅ ꯄꯩꯁꯥꯁꯤꯡ ꯑꯗꯨ ꯕꯦꯡꯛꯇ ꯄꯨꯗꯨꯅ ꯂꯥꯛꯄꯗꯗꯤ ꯃꯐꯝ ꯑꯗꯨꯗ ꯄꯨꯂꯤꯁꯁꯤꯡ ꯑꯃꯁꯨꯡ RBI officer ꯂꯥꯛꯇꯨꯅ ꯂꯩꯔꯝꯃꯤ꯫ ꯕꯦꯡꯛ ꯑꯁꯤꯗ ꯔꯤꯖꯅꯦꯜ ꯃꯦꯅꯦꯖꯔ ꯑꯃꯁꯨꯡ ꯔꯤꯖꯅꯦꯜ ꯑꯦꯁꯤꯁꯇꯦꯟꯠꯅ ꯌꯥꯝꯅ ꯆꯥꯎꯔꯕ ꯁꯦꯟꯐꯝ ꯑꯃꯗ ꯊꯣꯛꯀꯤ ꯇꯧꯈ꯭ꯔꯦ ꯍꯥꯏꯗꯨꯅ ꯌꯦꯡꯁꯤꯟꯕ ꯂꯥꯛꯈꯤꯕ ꯑꯣꯏꯔꯝꯃꯤ꯫ ꯊꯧꯗꯣꯛꯁꯤꯡ ꯑꯗꯨꯒꯤ ꯃꯔꯛꯇ ꯚꯥꯁꯀꯔꯅ ꯄꯩꯁꯥꯁꯤꯡ ꯑꯗꯨ ꯃꯇꯧ ꯀꯔꯝꯅ ꯊꯝꯒꯅꯤ ꯈꯟꯕꯗ ꯃꯊꯥ ꯌꯥꯝꯅ ꯁꯥꯔꯝꯃꯤ꯫ ꯕꯦꯡꯛ ꯑꯁꯤꯗ ꯖꯦꯅꯦꯔꯦꯜ ꯃꯦꯅꯦꯖꯔꯁꯨ ꯂꯥꯛꯂꯝꯃꯤ꯫ ꯃꯍꯥꯛꯅ ꯁꯨꯝ ꯂꯥꯛꯄꯗ ꯚꯥꯁꯀꯔꯒꯤ ꯕ꯭ꯔꯤꯐ ꯀꯦꯁ ꯑꯗꯨ ꯎꯕꯗ ꯆꯤꯡꯅꯔꯗꯨꯅ ꯀꯔꯤꯅꯣ ꯍꯥꯏꯅ ꯍꯪꯕꯗ ꯚꯥꯁꯀꯔꯅ ꯈꯨꯝꯂꯛꯏ, "ꯁꯥꯔ, ꯃꯇꯝ ꯈꯔ ꯁꯨꯇꯤ ꯑꯣꯏꯕꯗꯨꯗ ꯑꯩꯅ ꯑꯩꯒꯤ ꯈꯨꯡꯒꯪꯗ ꯆꯠꯂꯨꯕꯅꯤ꯫ ꯃꯐꯝ ꯑꯗꯨꯗꯒꯤ ꯕꯦꯡꯛꯁꯤꯗ ꯍꯦꯛꯇ ꯂꯥꯛꯂꯕ꯫ ꯑꯗꯨꯅ ꯕ꯭ꯔꯤꯐ ꯀꯦꯁ ꯑꯁꯤ ꯌꯥꯎꯔꯛꯄꯅꯤ꯫" ꯑꯁꯨꯝꯅ ꯍꯥꯏꯅꯗꯨꯅ ꯕ꯭ꯔꯤꯐ ꯀꯦꯁ ꯑꯗꯨ ꯍꯥꯡꯗꯨꯅ ꯌꯦꯡꯕꯗꯗꯤ ꯐꯤꯔꯣꯜ ꯉꯥꯛꯇ ꯌꯥꯎꯔꯝꯈꯤ꯫ ꯚꯥꯁꯀꯔꯅ ꯇꯥꯟꯖꯥ ꯌꯦꯡꯗꯨꯅ ꯕ꯭ꯔꯤꯐ ꯀꯦꯁꯇꯒꯤ ꯄꯩꯁꯥꯁꯤꯡ ꯑꯗꯨ ꯂꯣꯀꯔꯗ ꯃꯐꯝ ꯆꯥꯅ ꯍꯥꯟꯅ ꯊꯝꯈꯤꯕꯅ ꯕ꯭ꯔꯤꯐ ꯀꯦꯁ ꯑꯗꯨꯗ ꯄꯩꯁꯥꯁꯤꯡ ꯑꯗꯨ ꯌꯥꯎꯔꯝꯗꯕꯅꯤ꯫ ꯃꯊꯪꯒꯤ ꯁꯤꯟꯗ ꯚꯥꯁꯀꯔꯅ ꯁꯝꯕꯥꯗ ꯑꯁꯤꯒꯨꯝꯂꯕ ꯊꯕꯛ ꯑꯁꯤ ꯑꯃꯨꯛ ꯍꯟꯅ ꯇꯧꯔꯔꯣꯏ ꯍꯥꯏꯅ ꯍꯥꯏꯔꯝꯃꯤ꯫ ꯁꯝꯕꯥꯗꯤ ꯀ꯭ꯂꯥꯔꯛꯀꯤ ꯊꯕꯛ ꯑꯗꯨ ꯊꯥꯗꯣꯛꯇꯨꯅ ꯁ꯭ꯃꯒ꯭ꯂꯤꯡꯒꯤ ꯊꯕꯛꯁꯨ ꯇꯧꯗꯨꯅ ꯂꯩꯔꯝꯃꯤ꯫ ꯚꯥꯁꯀꯔꯗ ꯂꯨꯄꯥ ꯂꯥꯈ 5 ꯂꯦꯝꯗꯨꯅ ꯂꯩꯔꯝꯃꯤ꯫ ꯚꯥꯁꯀꯔꯅ ꯃꯥꯒꯤ ꯅꯨꯄꯤꯅ ꯄꯥꯝꯖꯕ ꯑꯆꯥꯔꯒꯤ ꯕꯤꯖꯤꯅꯦꯁ ꯑꯗꯨ ꯇꯧꯍꯟꯕꯤꯔꯝꯃꯤ ꯑꯃꯁꯨꯡ ꯃꯍꯥꯛꯀꯤ ꯒꯥꯔꯤ ꯑꯃꯁꯨ ꯂꯩꯔꯝꯃꯤ꯫ ꯚꯥꯁꯀꯔꯒꯤ ꯃꯅꯥꯎꯅꯨꯄꯥ ꯑꯃꯁꯨ ꯂꯩ꯫ ꯃꯅꯥꯎꯅꯨꯄꯥ ꯑꯗꯨ ꯂꯟꯗꯟꯒꯤ ꯌꯨꯅꯤꯚꯔꯁꯤꯇꯤ ꯑꯃꯗ ꯁꯤꯠ ꯐꯪꯂꯦ ꯍꯥꯏꯗꯨꯅ ꯂꯟꯗꯟꯗ ꯂꯥꯏꯔꯤꯛ ꯇꯝꯂꯨꯅꯕ ꯍꯥꯏꯗꯨꯅ ꯊꯥꯈꯤ꯫ ꯅꯣꯡꯃ ꯕꯦꯡꯛꯀꯤ ꯆꯤꯌꯔꯃꯦꯟ ꯑꯗꯨ ꯕꯦꯡꯛꯇ ꯂꯥꯛꯂꯝꯃꯤ, ꯑꯗꯨꯒ ꯚꯥꯁꯀꯔꯗ ꯍꯥꯏꯔꯛꯏ, "ꯑꯩꯈꯣꯏꯒꯤ ꯔꯤꯖꯅꯦꯜ ꯃꯦꯅꯦꯖꯔ ꯑꯃꯁꯨꯡ ꯔꯤꯖꯅꯦꯜ ꯑꯦꯁꯤꯁꯇꯦꯟꯠ ꯑꯅꯤꯒꯤ ꯃꯔꯝꯗꯒꯤ ꯑꯩꯈꯣꯏꯒꯤ ꯕꯦꯡꯛ ꯑꯁꯤ ꯌꯥꯝꯅ ꯕꯗꯅꯥꯝ ꯆꯥꯔꯦ꯫ ꯑꯗꯨꯅ ꯑꯩꯅ ꯕꯦꯡꯛ ꯑꯁꯤꯗ ꯑꯑꯣꯟꯕ ꯈꯔ ꯁꯦꯝꯗꯣꯛꯀꯅꯤ꯫ ꯅꯍꯥꯛ ꯕꯦꯡꯛ ꯑꯁꯤꯒꯤ ꯑꯦꯁꯤꯁꯇꯦꯟꯠ ꯖꯦꯅꯦꯔꯦꯜ ꯃꯦꯅꯦꯖꯔ ꯑꯣꯏꯅ ꯍꯥꯞꯂꯕꯅꯤ, ꯑꯗꯨꯒ ꯅꯪꯒꯤ ꯁꯦꯂꯔꯤꯅ ꯂꯨꯄꯥ 19,000 ꯑꯣꯏꯔꯒꯅꯤ꯫ ꯃꯁꯤꯗꯒꯤ ꯍꯦꯟꯕ ꯄꯥꯝꯂꯕꯁꯨ ꯍꯥꯏꯔꯛꯎ꯫" ꯋꯥꯍꯩ ꯑꯁꯤ ꯇꯥꯕꯗ ꯚꯥꯁꯀꯔ ꯍꯔꯥꯎꯕꯒꯤ ꯃꯄꯥꯜ ꯅꯥꯏꯔꯝꯗꯦ꯫ ꯚꯥꯁꯀꯔꯅ ꯆꯤꯌꯔꯃꯦꯟꯗ ꯃꯥꯔꯨꯇꯤ 800 ꯑꯗꯨ ꯄꯤꯕꯤꯅꯕ ꯍꯥꯏꯖꯔꯝꯃꯤ꯫ ꯆꯤꯌꯔꯃꯦꯟ ꯑꯗꯨꯅ ꯚꯥꯁꯀꯔꯗ ꯒꯥꯔꯤ ꯑꯗꯨ ꯄꯤꯔꯛꯂꯝꯃꯤ꯫ ꯚꯥꯁꯀꯔꯅ ꯌꯥꯝꯅ ꯍꯔꯥꯎꯅ ꯒꯥꯔꯤ ꯑꯗꯨ ꯄꯨꯗꯨꯅ ꯃꯌꯨꯝꯗ ꯂꯥꯛꯏ꯫ ꯃꯇꯥꯡ ꯑꯁꯤꯗ ꯑꯍꯥꯟꯕ ꯁꯤꯟ ꯑꯗꯨ ꯑꯃꯨꯛ ꯎꯠꯂꯛꯏ꯫ CBI officer ꯂꯛꯁꯃꯟꯅ ꯚꯥꯁꯀꯔꯒꯤ ꯕꯦꯡꯛ ꯁ꯭ꯇꯦꯠꯃꯦꯟꯠ ꯑꯗꯨ ꯌꯦꯡꯕꯗ ꯌꯥꯝꯅ ꯉꯛꯂꯝꯃꯤ꯫ ꯚꯥꯁꯀꯔꯒꯤ ꯑꯦꯀꯥꯎꯟꯠꯇ ꯀ꯭ꯔꯣꯔ 100 ꯌꯥꯎꯗꯨꯅ ꯂꯩꯔꯝꯕ ꯑꯗꯨꯗ꯫ ꯑꯣꯐꯤꯁꯔ ꯂꯛꯁꯃꯟꯅ ꯍꯥꯏꯔꯛꯏ, "ꯅꯪꯅ ꯕꯦꯡꯛꯀꯤ ꯊꯕꯛ ꯃꯆꯥ ꯑꯃ ꯇꯧꯔꯒ ꯑꯁꯨꯛ ꯌꯥꯝꯕ ꯄꯩꯁꯥꯁꯤ ꯀꯗꯥꯏꯗꯒꯤꯅꯣ?" ꯋꯥꯍꯪ ꯑꯁꯤ ꯇꯥꯔꯒ ꯚꯥꯁꯀꯔ ꯉꯥꯏꯍꯥꯛ ꯋꯥꯈꯜ ꯈꯜꯂꯤ꯫ ꯃꯇꯥꯡ ꯑꯁꯤꯗꯒꯤ ꯋꯥꯔꯤ ꯑꯗꯨ ꯑꯃꯨꯛ ꯃꯈꯥ ꯇꯥꯅ ꯎꯠꯂꯛꯏ꯫ ꯆꯤꯌꯔꯃꯦꯟ ꯑꯗꯨꯅ ꯚꯥꯁꯀꯔꯕꯨ ꯖꯦꯅꯦꯔꯦꯜ ꯑꯦꯁꯤꯁꯇꯦꯟꯠ ꯃꯦꯅꯦꯖꯔ ꯍꯥꯞꯂꯕ ꯃꯇꯨꯡꯗ ꯍꯥꯏꯔꯛꯏ, "ꯑꯩꯈꯣꯏꯒꯤ ꯕꯦꯡꯛ ꯑꯁꯤꯒꯤ ꯌꯥꯝꯅ ꯃꯔꯨ ꯑꯣꯏꯕ ꯀꯁꯇꯃꯔ ꯈꯔ ꯂꯩ꯫ ꯃꯈꯣꯏꯁꯤꯡ ꯑꯁꯤ ꯑꯩꯈꯣꯏ ꯕꯦꯡꯛꯀꯤ ꯌꯥꯝꯅ ꯃꯔꯨ ꯑꯣꯏ꯫ ꯃꯈꯣꯏꯁꯤꯡꯒꯤ ꯃꯅꯨꯡꯗꯒꯤ ꯍꯔꯁꯠ ꯃꯦꯍꯇꯥ ꯀꯧꯕ ꯑꯃ ꯌꯥꯎꯔꯤ꯫ ꯃꯍꯥꯛꯀꯤ ꯑꯦꯀꯥꯎꯟꯠ ꯑꯗꯨ ꯅꯪꯅ ꯉꯁꯤꯗꯒꯤ ꯄꯔꯁꯅꯦꯜꯂꯤ ꯍꯦꯟꯗꯜ ꯇꯧꯒꯗꯕꯅꯤ꯫" ꯑꯦꯁꯤꯁꯇꯦꯟꯠꯀꯤ ꯋꯥ ꯑꯗꯨ ꯚꯥꯁꯀꯔꯁꯨ ꯌꯥꯔꯝꯃꯤ꯫ ꯃꯊꯪꯒꯤ ꯅꯨꯃꯤꯠꯇ ꯍꯔꯁꯠ ꯃꯦꯍꯇꯥꯒꯤ ꯃꯔꯨ ꯑꯣꯏꯕ ꯃꯤꯁꯛ ꯑꯃ ꯕꯦꯡꯛ ꯑꯁꯤꯗ ꯂꯥꯛꯈꯤ꯫ ꯃꯃꯤꯡꯅ ꯁꯨꯔꯖ ꯀꯧꯏ꯫ ꯁꯨꯔꯖꯅ ꯚꯥꯁꯀꯔꯗ ꯗꯣꯀꯨꯃꯦꯟꯠ ꯈꯔ ꯄꯤꯁꯤꯟꯗꯨꯅ ꯍꯥꯏꯔꯛꯏ, "ꯃꯥꯁꯤ ꯀꯇꯥꯔꯤ ꯕꯦꯡꯛꯀꯤ BRꯅꯤ꯫ ꯕꯦꯡꯛ ꯑꯁꯤꯗ ꯆꯟꯗꯟ ꯀꯧꯕ ꯑꯦꯝꯄ꯭ꯂꯣꯌꯤ ꯑꯃ ꯌꯥꯎꯔꯝꯃꯤ꯫" ꯚꯥꯁꯀꯔꯅ ꯆꯟꯗꯟꯗ BR ꯍꯥꯏꯔꯤꯕ ꯑꯁꯤ ꯀꯔꯤꯅꯣ ꯍꯥꯏꯅ ꯍꯪꯕꯗ ꯆꯟꯗꯟꯅ ꯈꯨꯝꯂꯛꯏ, "ꯅꯍꯥꯛꯅ ꯕꯦꯡꯛꯇꯒꯤ ꯂꯣꯟ ꯂꯧꯕ ꯑꯗꯨꯃꯥꯏꯅ ꯕꯦꯡꯛꯅꯁꯨ ꯑꯇꯣꯞꯄ ꯕꯦꯡꯛꯇꯒꯤ ꯂꯣꯟ ꯂꯧꯕ ꯌꯥꯏ꯫ ꯑꯗꯨꯕꯨ RBIꯒꯤ ꯃꯇꯨꯡ ꯏꯟꯅ ꯕꯦꯡꯛ ꯑꯃꯅ ꯕꯦꯡꯛ ꯑꯃꯗ ꯗꯥꯏꯔꯦꯛ ꯂꯣꯟ ꯄꯤꯕ ꯌꯥꯗꯦ꯫ ꯕꯦꯡꯛ ꯑꯅꯤꯁꯤꯒꯤ ꯃꯔꯛꯇ ꯕ꯭ꯔꯣꯀꯔ ꯑꯃ ꯂꯩꯍꯟꯕ ꯃꯊꯧ ꯇꯥꯏ꯫ ꯑꯩꯈꯣꯏꯒꯤ ꯕꯦꯡꯛ ꯑꯁꯤꯒ ꯀꯇꯥꯔꯤ ꯕꯦꯡꯛꯀꯤ ꯃꯔꯛꯇ ꯍꯔꯁꯠ ꯃꯦꯍꯇꯥꯅ ꯕ꯭ꯔꯣꯀꯔ ꯑꯣꯏꯔꯤꯕꯅꯤ꯫ ꯍꯔꯁꯠ ꯃꯦꯍꯇꯥꯅ ꯑꯩꯈꯣꯏꯒꯤ ꯕꯦꯡꯛꯇꯒꯤ ꯄꯩꯁꯥ ꯂꯧꯗꯨꯅ ꯀꯇꯥꯔꯤ ꯕꯦꯡꯛꯇ ꯑꯃꯨꯛ ꯄꯤꯔꯤꯕꯅꯤ꯫ ꯑꯁꯨꯝꯅ ꯕ꯭ꯔꯣꯀꯔ ꯑꯣꯏꯔꯤꯕ ꯍꯔꯁꯠ ꯃꯦꯍꯇꯥꯗꯁꯨ ꯃꯗꯨꯒꯤ ꯀꯃꯤꯁꯟ ꯑꯩꯈꯣꯏꯒꯤ ꯕꯦꯡꯛ ꯑꯁꯤꯅ ꯄꯤꯔꯤꯕꯅꯤ꯫ ꯃꯁꯤꯒꯤ ꯊꯧꯑꯣꯡ ꯑꯁꯤꯅꯤ BR ꯍꯥꯏꯔꯤꯁꯤ꯫" ꯃꯊꯪꯒꯤ ꯁꯤꯟꯗ ꯚꯥꯁꯀꯔꯅ ꯁꯨꯔꯖꯇ ꯍꯥꯏꯔꯛꯏ, "ꯁꯤꯗ ꯂꯩꯔꯦ BRꯒꯤ ꯗꯣꯀꯨꯃꯦꯟꯠꯁꯤꯡ ꯑꯗꯣ꯫ ꯍꯟꯗꯛꯇꯤ ꯆꯌꯣꯜ 2ꯒꯤ ꯃꯅꯨꯡꯗ ꯄꯩꯁꯥꯁꯤꯡ ꯀ꯭ꯂꯤꯌꯥꯔ ꯇꯧꯊꯣꯛꯇꯕ ꯌꯥꯔꯣꯏ꯫" ꯁꯨꯔꯖꯅ ꯑꯃꯨꯛ ꯈꯨꯝꯂꯛꯏ, "ꯁꯥꯔ, ꯃꯁꯤꯗꯤ ꯃꯇꯝ ꯈꯔ ꯆꯪꯒꯅꯤ꯫" ꯑꯁꯨꯝꯅ ꯍꯥꯏꯗꯨꯅ ꯁꯨꯔꯖꯅ ꯚꯥꯁꯀꯔꯗ ꯄꯩꯁꯥ ꯄꯤꯖꯗꯨꯅ ꯊꯦꯝꯅꯅꯕ ꯍꯣꯠꯅꯔꯝꯃꯤ꯫ ꯃꯗꯨꯗ ꯚꯥꯁꯀꯔꯅ ꯆꯌꯣꯜ 2ꯗꯒꯤ ꯍꯦꯟꯕ ꯁꯨꯛꯌꯥ ꯌꯥꯔꯣꯏ ꯍꯥꯏꯅ ꯍꯥꯏꯈꯤ꯫ ꯅꯣꯡꯃ ꯚꯥꯁꯀꯔꯅ ꯍꯔꯁꯠ ꯃꯦꯍꯇꯥꯒꯤ ꯁ꯭ꯇꯦꯠꯃꯦꯟꯠ ꯑꯗꯨ ꯆꯦꯛ ꯇꯧꯔꯝꯃꯤ꯫ ꯃꯇꯝ ꯑꯁꯤꯗ ꯍꯔꯁꯠ ꯃꯦꯍꯇꯥꯒꯤ ꯁ꯭ꯇꯦꯠꯃꯦꯟꯠ ꯑꯗꯨꯗ ꯀ꯭ꯔꯣꯔ ꯀꯌꯥꯒꯤ ꯇ꯭ꯔꯥꯟꯖꯦꯛꯁꯟ ꯔꯦꯀꯣꯔꯗ ꯂꯩꯔꯝꯃꯤ꯫ ꯃꯁꯤꯃꯁꯨ ꯁ꯭ꯇꯦꯠꯃꯦꯟꯠ ꯑꯗꯨꯗꯒꯤ ꯈꯪꯏ ꯃꯗꯨꯗꯤ ꯍꯔꯁꯠ ꯃꯦꯍꯇꯥꯅ ꯕꯦꯡꯛ ꯑꯁꯤꯗꯒꯤ BR ꯂꯧꯈ꯭ꯔꯒ ꯀꯇꯥꯔꯤ ꯕꯦꯡꯛꯇꯗꯤ ꯄꯩꯁꯥꯁꯤꯡ ꯑꯗꯨ ꯄꯤꯔꯝꯗꯦ꯫ ꯃꯁꯤꯗ ꯅꯠꯇꯅ ꯍꯔꯁꯠ ꯃꯦꯍꯇꯥꯅ ꯀꯇꯥꯔꯤ ꯕꯦꯡꯛꯇꯒꯤꯁꯨ BR ꯂꯧꯗꯨꯅ ꯁꯤꯖꯤꯟꯅꯔꯝꯃꯤ꯫ ꯃꯁꯤ ꯈꯪꯂꯛꯄꯗ ꯚꯥꯁꯀꯔꯅ ꯌꯥꯝꯅ ꯉꯛꯂꯝꯃꯤ꯫ ꯍꯔꯁꯠ ꯃꯦꯍꯇꯥꯅ ꯕꯦꯡꯛꯀꯤ ꯄꯩꯁꯥꯁꯤꯡ ꯑꯗꯨꯁꯨ ꯃꯇꯝ ꯈꯔ ꯂꯩꯔꯒ ꯁꯤꯡꯗꯣꯛꯂꯝꯃꯤ꯫ ꯑꯉꯛꯄ ꯊꯧꯗꯣꯛ ꯑꯁꯤꯗꯒꯤ ꯚꯥꯁꯀꯔꯅ ꯍꯔꯁꯠ ꯃꯦꯍꯇꯥꯒꯤ ꯃꯔꯝꯗ ꯑꯦꯟꯀ꯭ꯋꯥꯏꯔꯤ ꯇꯧꯕ ꯍꯧꯔꯝꯃꯤ꯫ ꯚꯥꯁꯀꯔꯅ ꯏꯟꯚꯦꯁꯇꯤꯒꯦꯁꯟ ꯀꯌꯥ ꯇꯧꯔꯕ ꯃꯇꯨꯡꯗ ꯈꯪꯂꯛꯏ ꯃꯗꯨꯗꯤ ꯍꯔꯁꯠ ꯃꯦꯍꯇꯥꯅ ꯕꯦꯡꯛ ꯑꯅꯤꯃꯛꯇꯒꯤ BR ꯂꯧꯗꯨꯅ ꯁꯤꯌꯥꯔ ꯃꯥꯔꯀꯦꯠꯇ ꯏꯟꯚꯦꯁꯠ ꯇꯧꯗꯨꯅ ꯁꯤꯌꯥꯔ ꯑꯃ ꯍꯦꯛꯇ ꯃꯃꯜ ꯄꯤꯛꯅ ꯄꯤꯗꯨꯅ ꯂꯩꯔꯒ ꯃꯌꯥꯝꯗ ꯁꯤꯌꯥꯔ ꯑꯁꯤ ꯇꯨꯡꯗ ꯃꯃꯜ ꯌꯥꯝꯅ ꯋꯥꯡꯂꯛꯀꯅꯤ ꯍꯥꯏꯗꯨꯅ ꯂꯩꯍꯜꯂꯝꯃꯤ꯫ ꯃꯤꯌꯥꯝ ꯑꯗꯨꯅ ꯁꯤꯌꯥꯔ ꯑꯗꯨꯗ ꯏꯟꯚꯦꯁ ꯃꯌꯥꯝ ꯑꯃ ꯇꯧꯕꯗꯒꯤ ꯃꯗꯨꯒꯤ ꯃꯃꯜ ꯌꯥꯝꯅ ꯋꯥꯡꯈꯠꯂꯝꯃꯤ꯫ ꯃꯃꯜ ꯌꯥꯝꯂꯕ ꯁ꯭ꯇꯣꯛ ꯑꯗꯨ ꯍꯔꯁꯠ ꯃꯦꯍꯇꯥꯅ ꯌꯣꯟꯊꯣꯛꯂꯝꯃꯤ꯫ ꯁ꯭ꯇꯣꯛ ꯑꯗꯨ ꯍꯔꯁꯠꯅ ꯌꯣꯟꯊꯣꯛꯈꯤꯕꯒ ꯃꯃꯜꯁꯨ ꯌꯥꯝꯅ ꯍꯟꯊꯈꯤ꯫ ꯑꯁꯨꯝꯅ ꯇꯧꯗꯨꯅ ꯍꯔꯁꯠ ꯃꯦꯍꯇꯥꯅ ꯑꯇꯣꯡꯕ ꯁꯦꯟꯐꯝꯁꯤꯡ ꯑꯗꯨꯅ ꯊꯝꯍꯧꯔꯒ ꯕꯦꯡꯛꯀꯤ ꯄꯩꯁꯥꯁꯤꯡ ꯑꯗꯨꯁꯨ ꯁꯤꯡꯗꯣꯛꯂꯝꯃꯤ꯫ ꯚꯥꯁꯀꯔꯅ ꯋꯥꯔꯤ ꯄꯨꯝꯅꯃꯛ ꯑꯁꯤ ꯈꯪꯂꯛꯄꯗ ꯆꯤꯌꯔꯃꯦꯟꯗ ꯍꯥꯏꯗꯣꯛꯀꯦ ꯍꯥꯏꯅ ꯈꯜꯂꯝꯃꯤ꯫ ꯑꯗꯨꯕꯨ ꯃꯗꯨꯗ ꯀꯔꯤꯁꯨ ꯀꯥꯟꯅꯔꯣꯏ ꯈꯜꯂꯛꯇꯨꯅ ꯍꯥꯏꯗꯣꯛꯂꯝꯗꯦ꯫ ꯑꯗꯨꯒ ꯁꯨꯔꯖꯀ ꯎꯅꯗꯨꯅ ꯗꯤꯜ ꯑꯃ ꯇꯧꯔꯝꯃꯤ꯫ ꯗꯤꯜ ꯑꯗꯨꯗꯤ ꯍꯔꯁꯠ ꯃꯦꯍꯇꯥꯅ ꯑꯦꯅꯤ ꯕꯦꯡꯛ ꯑꯃꯗꯒꯤ ꯕꯤꯌꯥꯔ ꯂꯧꯕꯒ ꯃꯗꯨꯒꯤ ꯄ꯭ꯔꯣꯐꯤꯠꯇꯒꯤ 1% ꯃꯉꯣꯟꯗ ꯄꯤꯌꯨ ꯍꯥꯏꯅ ꯍꯥꯏꯔꯝꯃꯤ꯫ ꯑꯗꯨꯒ ꯁꯤꯌꯥꯔ ꯃꯥꯔꯀꯦꯠ ꯂꯩꯕ ꯌꯣꯟꯕꯒꯤ ꯄꯥꯎꯁꯨ ꯃꯉꯣꯟꯗ ꯄꯤꯔꯛꯅꯕ ꯍꯥꯏꯔꯝꯃꯤ꯫ ꯃꯔꯝꯗꯤ ꯍꯔꯁꯠꯅ ꯁ꯭ꯇꯣꯛ ꯑꯗꯨ ꯌꯣꯟꯊꯣꯛꯇꯨꯅ ꯃꯃꯜ ꯅꯦꯝꯊꯍꯟꯗ꯭ꯔꯤꯉꯩꯗ ꯃꯥꯁꯨ ꯁꯤꯌꯥꯔ ꯃꯥꯔꯀꯦꯠꯇ ꯏꯟꯚꯦꯁ ꯇꯧꯗꯨꯅ ꯀꯥꯟꯅꯕ ꯐꯪꯍꯧꯅꯕ ꯍꯥꯏꯗꯨꯅ꯫ ꯚꯥꯁꯀꯔꯒꯤ ꯗꯤꯜ ꯑꯗꯨ ꯁꯨꯔꯖꯅ ꯎꯄꯥꯏ ꯑꯃꯠꯇ ꯂꯩꯇ꯭ꯔꯗꯨꯅ ꯌꯥꯔꯝꯃꯤ꯫ ꯗꯤꯜꯒꯤ ꯃꯇꯨꯡ ꯏꯟꯅ ꯍꯔꯁꯠꯅ ꯕꯦꯡꯛꯇꯒꯤ ꯕꯤꯌꯥꯔ ꯂꯧꯕꯗ 1% ꯄ꯭ꯔꯣꯐꯤꯠ ꯑꯗꯨ ꯚꯥꯁꯀꯔꯗ ꯄꯤꯔꯛꯂꯝꯃꯤ꯫ ꯚꯥꯁꯀꯔꯅ ꯕ꯭ꯂꯦꯛ ꯃꯅꯤꯁꯤꯡ ꯑꯁꯤ ꯋꯥꯏꯠ ꯑꯣꯟꯊꯣꯛꯅꯅꯕ ꯋꯥꯈꯜ ꯈꯟꯕꯗ ꯑꯦꯟꯊꯣꯅꯤꯒꯤ ꯃꯃꯥꯟꯅꯕ ꯑꯟꯋꯥꯔ ꯀꯧꯕ ꯑꯃꯒ ꯊꯦꯡꯅꯔꯝꯃꯤ꯫ ꯚꯥꯁꯀꯔꯅ ꯋꯥꯔꯤ ꯄꯨꯝꯅꯃꯛ ꯑꯟꯋꯥꯔꯗ ꯂꯤꯕꯗ ꯑꯟꯋꯥꯔꯅ ꯍꯥꯏꯔꯛꯏ, "ꯄꯩꯁꯥꯁꯤꯡ ꯑꯁꯤ ꯑꯩꯈꯣꯏꯅ ꯂꯣꯇ꯭ꯔꯤ ꯇꯧꯕ ꯃꯤꯁꯤꯡꯗ ꯄꯤꯔꯕꯗꯤ ꯂꯣꯇ꯭ꯔꯤ ꯐꯥꯎꯕꯒꯤ ꯄꯩꯁꯥ ꯑꯗꯨ ꯇꯦꯛꯁ ꯈꯔ ꯀꯛꯍꯧꯔꯒ ꯑꯔꯦꯝꯕ ꯄꯩꯁꯥꯁꯤꯡ ꯑꯗꯨ ꯅꯪꯒꯤ ꯕꯦꯡꯛ ꯑꯦꯀꯥꯎꯟꯗ ꯗꯥꯏꯔꯦꯛ ꯆꯪꯂꯛꯂꯒꯅꯤ꯫" ꯑꯁꯨꯝ ꯇꯧꯗꯨꯅ ꯚꯥꯁꯀꯔꯅ ꯑꯍꯥꯟꯕꯗ 25,000 ꯂꯣꯇꯔꯤꯗꯒꯤ ꯐꯪꯂꯝꯃꯤ꯫ ꯇꯦꯛꯁ ꯀꯛꯈ꯭ꯔꯕ ꯃꯇꯨꯡꯗ ꯚꯥꯁꯀꯔꯅ ꯂꯨꯄꯥ 17,000 ꯐꯪꯂꯝꯃꯤ꯫ 17,000 ꯑꯗꯨ ꯚꯥꯁꯀꯔꯅ ꯑꯃꯨꯛ ꯁꯤꯌꯥꯔ ꯃꯥꯔꯀꯦꯠꯇ ꯏꯟꯚꯦꯁ ꯇꯧꯔꯝꯃꯤ꯫ ꯑꯁꯨꯝꯅ 17,000ꯇꯒꯤ ꯂꯥꯈ 70 ꯌꯧꯔꯛꯈꯤ꯫ ꯍꯔꯁꯠ ꯃꯦꯍꯇꯥꯅ ꯁꯤꯌꯥꯔ ꯃꯥꯔꯀꯦꯠꯀꯤ ꯑꯔꯣꯟꯕ ꯄꯨꯝꯅꯃꯛ ꯍꯥꯏꯔꯛꯄꯅ ꯚꯥꯁꯀꯔꯅ ꯌꯥꯝꯂꯕ ꯁꯦꯟꯐꯝ ꯑꯗꯨ ꯑꯃꯨꯛꯇꯗ ꯐꯪꯕ ꯉꯝꯂꯝꯕꯅꯤ꯫ ꯁꯤꯟ ꯑꯁꯤꯗꯒꯤ ꯑꯃꯨꯛ ꯂꯛꯁꯃꯟꯅ ꯋꯥꯍꯪ ꯍꯪꯕ ꯑꯗꯨ ꯎꯠꯂꯛꯇꯨꯅ ꯚꯥꯁꯀꯔꯅ ꯈꯨꯝꯂꯛꯏ, "ꯁꯥꯔ, ꯅꯣꯡꯃ ꯑꯩꯉꯣꯟꯗ ꯂꯣꯇ꯭ꯔꯤ ꯐꯥꯎꯔꯛꯈꯤ꯫ ꯃꯗꯨꯒꯤ ꯄꯩꯁꯥ ꯑꯗꯨꯅ ꯁꯤꯌꯥꯔ ꯃꯥꯔꯀꯦꯠꯇ ꯑꯃꯨꯛ ꯏꯟꯚꯦꯁ ꯇꯧꯗꯨꯅ ꯇꯞꯅ ꯇꯞꯅ ꯀꯥꯟꯅꯔꯛꯈꯤꯕꯅꯤ꯫" ꯂꯛꯁꯃꯟꯅ ꯑꯃꯨꯛ ꯍꯪꯂꯛꯏ, "ꯅꯪꯅ ꯅꯣꯡꯃꯗ ꯂꯨꯄꯥ ꯂꯥꯈ 70 ꯀꯔꯝꯅ ꯈꯔꯁꯥ ꯇꯧꯈ꯭ꯔꯤꯕꯅꯣ?" ꯚꯥꯁꯀꯔꯅ ꯈꯨꯝꯂꯛꯏ, "ꯁꯥꯔ, ꯅꯣꯡꯃ ꯑꯩꯒꯤ ꯏꯆꯟꯅꯨꯄꯤ ꯂꯨꯍꯣꯡꯅꯕ ꯍꯥꯏꯗꯨꯅ ꯑꯩꯒꯤ ꯅꯨꯄꯤꯒ ꯏꯆꯟꯅꯨꯄꯤ ꯑꯗꯨꯒ ꯄꯨꯗꯨꯅ ꯁꯣꯄꯤꯡ ꯃꯣꯜ ꯑꯃꯗ ꯆꯠꯈꯤ꯫ ꯃꯇꯝ ꯑꯗꯨꯗ ꯑꯩꯒꯤ ꯁꯛꯐꯝ ꯌꯦꯡꯂꯒ ꯃꯈꯣꯏꯅ ꯀꯔꯤꯁꯨ ꯈꯟꯗꯅ ꯀꯔꯦꯝꯅꯔꯛꯈꯤ꯫ ꯃꯗꯨꯗ ꯑꯩꯅ ꯁꯥꯎꯅꯤꯡꯗꯨꯅ ꯍꯜꯂꯛꯂꯒ ꯒꯥꯔꯤ ꯑꯍꯟꯕ ꯑꯃ ꯂꯩꯈꯤ꯫ ꯑꯗꯨꯒ ꯑꯃꯨꯛ ꯁꯣꯄꯤꯡ ꯃꯣꯜ ꯑꯗꯨꯗ ꯆꯠꯇꯨꯅ ꯃꯈꯣꯏꯒꯤ ꯐꯤꯔꯣꯜꯁꯤꯡ ꯑꯗꯨ ꯑꯩꯅ ꯂꯣꯏꯅ ꯂꯩꯔꯛꯈꯤ꯫ ꯃꯔꯝ ꯑꯗꯨꯅ ꯅꯣꯡꯃ ꯑꯗꯨꯗ ꯂꯨꯄꯥ ꯂꯥꯈ 70 ꯑꯗꯨ ꯈꯔꯁꯥ ꯇꯧꯈꯤꯕꯅꯤ꯫ ꯃꯇꯥꯡ ꯑꯁꯤꯗꯒꯤ ꯑꯃꯨꯛ ꯋꯥꯔꯤꯒꯤ ꯁꯤꯟ ꯑꯗꯨ ꯎꯠꯂꯛꯏ꯫ ꯃꯦꯍꯇꯥꯅ ꯕꯤꯌꯥꯔ ꯂꯧꯕꯒꯤ ꯄ꯭ꯔꯣꯐꯤꯠ 1% ꯑꯗꯨ ꯄꯤꯔꯛꯇꯨꯅ ꯚꯥꯁꯀꯔꯅ ꯁꯦꯟꯐꯝ ꯑꯗꯨ ꯄꯨꯗꯨꯅ ꯑꯟꯋꯥꯔꯒꯤ ꯃꯅꯥꯛꯇ ꯂꯥꯛꯂꯝꯃꯤ꯫ ꯃꯇꯥꯡ ꯑꯁꯤꯗ ꯑꯟꯋꯥꯔꯅ ꯚꯥꯁꯀꯔꯗ ꯐꯦꯛ ꯀꯝꯄꯦꯅꯤ ꯑꯃ ꯍꯥꯡꯗꯣꯛꯅꯅꯕ ꯑꯥꯏꯗꯤꯌꯥ ꯄꯤꯔꯛꯂꯝꯃꯤ꯫ ꯃꯔꯝ ꯑꯁꯤꯗꯒꯤ ꯚꯥꯁꯀꯔꯅ ꯁꯨꯃꯇꯤꯒꯤ ꯃꯃꯤꯡꯗ ꯐꯨꯗ ꯕꯤꯖꯤꯅꯦꯁꯀꯤ ꯀꯝꯄꯅꯤ ꯑꯃ ꯍꯥꯡꯂꯝꯃꯤ꯫ ꯃꯁꯤꯒ ꯃꯔꯤ ꯂꯩꯅꯅ ꯁꯦꯝꯖꯤꯟꯕ ꯑꯦꯀꯥꯎꯟꯠ ꯀꯌꯥꯁꯨ ꯍꯥꯡꯗꯣꯛꯂꯝꯃꯤ꯫ ꯃꯔꯝꯗꯤ ꯑꯇꯣꯞꯄ ꯂꯝꯗꯒꯤ ꯄꯣꯠ ꯆꯩ ꯊꯥꯗꯣꯛ ꯊꯥꯖꯤꯟ ꯇꯧꯅꯅꯕ ꯑꯦꯀꯥꯎꯟꯠꯅꯤ ꯍꯥꯏꯕ ꯌꯥꯅꯅꯕꯒꯤꯗꯃꯛꯇ꯫ ꯃꯇꯝ ꯑꯁꯤꯗ ꯚꯥꯁꯀꯔ ꯌꯨ ꯊꯛꯄꯒꯤ ꯍꯩꯅꯕꯤꯁꯨ ꯍꯧꯔꯛꯂꯝꯃꯤ꯫ ꯑꯁꯨꯝꯅ ꯅꯣꯡꯃ ꯅꯣꯡꯃꯒꯤ ꯚꯥꯁꯀꯔꯗ ꯑꯍꯣꯡꯕ ꯂꯥꯛꯈꯤ꯫ ꯄꯩꯁꯥ ꯄꯥꯏꯕꯒꯤ ꯃꯨꯛꯄ ꯑꯗꯨ ꯍꯧꯔꯛꯈꯤ꯫ ꯚꯥꯁꯀꯔꯒꯤ ꯑꯑꯣꯟꯕ ꯃꯇꯧ ꯑꯁꯤꯗ ꯁꯨꯃꯇꯤꯅ ꯌꯥꯅꯤꯡꯂꯝꯗꯦ꯫ ꯅꯣꯡꯃ ꯀꯇꯥꯔꯤ ꯕꯦꯡꯛꯀꯤ ꯃꯦꯅꯦꯖꯔ ꯑꯗꯨ ꯊꯕꯛ ꯑꯃꯒꯤ ꯚꯥꯁꯀꯔꯒꯤ ꯃꯅꯥꯛꯇ ꯂꯥꯛꯂꯝꯃꯤ꯫ ꯃꯈꯣꯏ ꯑꯅꯤꯅ ꯋꯥꯔꯤ ꯁꯥꯟꯅꯕꯗ ꯕꯤꯌꯥꯔꯒꯤ ꯃꯔꯝꯗꯁꯨ ꯋꯥꯔꯤ ꯁꯥꯔꯛꯈꯤ꯫ ꯃꯇꯥꯡ ꯑꯁꯤꯗ ꯚꯥꯁꯀꯔꯅ ꯍꯥꯏꯔꯛꯏ, "ꯍꯔꯁꯠ ꯃꯦꯍꯇꯥꯗꯒꯤ ꯕꯤꯌꯥꯔꯒꯤ ꯁꯦꯟꯐꯝ ꯀ꯭ꯔꯣꯔ 90 ꯄꯤꯔꯛꯀꯗꯕ ꯋꯥꯠꯂꯤ꯫ ꯃꯁꯤꯒꯤ ꯑꯇꯣꯞꯄꯗ ꯃꯈꯥ ꯇꯥꯕ ꯕꯤꯌꯥꯔ ꯂꯧꯅꯕꯁꯨ ꯍꯥꯏꯔꯛꯂꯤ, ꯁꯥꯔ꯫" ꯋꯥꯍꯩ ꯑꯁꯤ ꯇꯥꯕꯗ ꯀꯇꯥꯔꯤ ꯕꯦꯡꯛꯀꯤ ꯃꯦꯅꯦꯖꯔ ꯑꯗꯨ ꯌꯥꯝꯅ ꯉꯛꯂꯝꯃꯤ꯫ ꯑꯗꯨꯒ ꯍꯥꯏꯔꯛꯏ, "ꯀꯔꯤ ꯍꯥꯏꯕ? 90 ꯀ꯭ꯔꯣꯔꯒꯤ ꯕꯤꯌꯥꯔ ꯍꯥꯏꯕ? ꯑꯗꯨꯛ ꯌꯥꯝꯕ ꯁꯦꯟꯐꯝ ꯑꯗꯨꯒꯤ ꯕꯤꯌꯥꯔꯗꯤ ꯑꯩꯅ ꯄꯥꯁ ꯇꯧꯈꯤꯗ꯭ꯔꯤ꯫ ꯌꯥꯝꯂꯕꯗ ꯀ꯭ꯔꯣꯔ 1 ꯅꯠꯇ꯭ꯔꯒ 2ꯒꯤ ꯕꯤꯌꯥꯔ ꯉꯥꯛꯇꯅꯤ ꯑꯩꯅ ꯄꯥꯁ ꯇꯧꯈꯤꯕ꯫ ꯑꯗꯨꯒ ꯃꯁꯤꯗ ꯇꯧꯔꯤꯕ ꯁꯤꯒꯅꯦꯆꯔ ꯑꯁꯤꯁꯨ ꯑꯩꯒꯤ ꯅꯠꯇꯦ꯫ ꯍꯔꯁꯠ ꯃꯦꯍꯇꯥꯅ ꯑꯩꯒꯤ ꯁꯥꯁꯤꯟꯅꯕ ꯁꯤꯒꯅꯦꯆꯔ ꯇꯧꯔꯤꯕꯅꯤ꯫ ꯀꯔꯤꯒꯨꯝꯕ RBIꯅ ꯏꯟꯀ꯭ꯋꯥꯔꯤ ꯇꯧꯔꯛꯂꯕꯗꯤ ꯑꯩꯍꯥꯛꯇꯤ ꯁꯣꯏꯗꯅ ꯖꯦꯜꯗ ꯂꯩꯔꯒꯅꯤ꯫" ꯑꯁꯨꯝꯅ ꯍꯥꯏꯔꯝꯂꯒ ꯃꯦꯅꯦꯖꯔ ꯑꯗꯨ ꯋꯥꯈꯜ ꯈꯟꯕ ꯍꯦꯟꯖꯤꯟꯗꯨꯅ ꯃꯐꯝ ꯑꯁꯤꯃꯛꯇꯗ ꯍꯥꯔꯠ ꯑꯦꯇꯦꯛ ꯇꯧꯔꯛꯂꯝꯃꯤ ꯑꯃꯁꯨꯡ ꯃꯐꯝ ꯑꯗꯨꯗ ꯑꯗꯨꯃꯛ ꯁꯤꯈꯤ꯫ ꯃꯊꯪꯒꯤ ꯁꯤꯟꯗ ꯁꯨꯔꯖꯅ ꯚꯥꯁꯀꯔꯒꯤ ꯃꯅꯥꯛꯇ ꯂꯥꯛꯇꯨꯅ ꯑꯅꯧꯕ ꯕꯤꯌꯥꯔꯒꯤ ꯃꯔꯝꯗ ꯍꯥꯏꯔꯝꯃꯤ꯫ ꯚꯥꯁꯀꯔ ꯌꯥꯝꯅ ꯁꯥꯎꯗꯨꯅ ꯍꯥꯟꯅꯒꯤ ꯕꯤꯌꯥꯔꯒꯤ ꯀ꯭ꯔꯣꯔ 90 ꯑꯗꯨ ꯁꯤꯡꯗꯣꯔꯛꯈꯣ, ꯑꯗꯨꯒ ꯑꯅꯧꯕ ꯕꯤꯌꯥꯔ ꯐꯪꯒꯅꯤ ꯍꯥꯏꯅ ꯍꯥꯏꯔꯝꯃꯤ꯫ ꯃꯊꯪꯒꯤ ꯁꯤꯟꯗ ꯑꯃꯨꯛ ꯁꯝꯕꯥ ꯑꯗꯨ ꯁ꯭ꯃꯒꯂꯤꯡꯒꯤ ꯀꯦꯁꯇ ꯄꯨꯂꯤꯁꯅ ꯐꯥꯗꯨꯅ ꯖꯦꯜꯗ ꯊꯝꯂꯝꯃꯤ꯫ ꯚꯥꯁꯀꯔꯅ ꯄꯨꯂꯤꯁꯇ ꯄꯩꯁꯥ ꯄꯤꯖꯗꯨꯅ ꯁꯝꯕꯥꯕꯨ ꯊꯥꯗꯣꯛꯍꯜꯂꯝꯃꯤ꯫ ꯚꯥꯁꯀꯔꯒꯤ ꯃꯁꯦꯟ ꯅꯨꯄꯥꯅ ꯚꯥꯁꯀꯔꯒꯤ ꯃꯅꯥꯛꯇ ꯂꯥꯛꯇꯨꯅ ꯏꯃꯥꯔꯖꯦꯟꯁꯤꯒꯤꯅꯤ ꯍꯥꯏꯗꯨꯅ ꯄꯩꯁꯥ ꯈꯔ ꯄꯤꯕꯤꯅꯕ ꯍꯥꯏꯔꯝꯃꯤ꯫ ꯇꯥꯟꯖꯥ ꯑꯁꯤꯗ ꯁꯨꯃꯇꯤꯒꯤ ꯃꯃꯥꯒ ꯌꯥꯝꯅ ꯁꯥꯊꯤꯅ ꯈꯟꯅꯔꯛꯈꯤ꯫ ꯃꯔꯝꯗꯤ ꯐꯨꯗ ꯕꯤꯖꯤꯅꯦꯁꯀꯤ ꯑꯥꯏꯗꯤꯌꯥꯁꯤ ꯃꯃꯥꯒꯤꯅꯤ꯫ ꯑꯗꯨꯒ ꯁꯨꯃꯇꯤꯅ ꯃꯁꯤꯗ ꯃꯥꯏ ꯄꯥꯛꯇꯨꯅ ꯄꯩꯁꯥ ꯄꯥꯏꯈ꯭ꯔꯤꯕ ꯑꯁꯤꯁꯨ ꯃꯃꯥꯒꯤ ꯃꯔꯝꯗꯒꯤꯅꯤ ꯍꯥꯏꯅ ꯍꯥꯏꯔꯛꯄ ꯑꯗꯨꯗ ꯁꯨꯃꯇꯤꯗꯤ ꯃꯩ ꯍꯧꯅ ꯁꯥꯎꯅꯤꯡꯂꯝꯃꯤ꯫ ꯑꯗꯨꯒ ꯃꯥꯒꯤ ꯗꯨꯀꯥꯟ ꯑꯗꯨ ꯊꯨꯒꯥꯏꯔꯛꯈꯤ꯫ ꯊꯧꯗꯣꯛ ꯑꯁꯤꯗ ꯆꯍꯤ ꯀꯌꯥꯗꯒꯤ ꯋꯥ ꯑꯃꯠꯇ ꯉꯥꯡꯂꯛꯇ꯭ꯔꯕ ꯚꯥꯁꯀꯔꯒꯤ ꯃꯄꯥꯅ ꯊꯣꯛꯂꯛꯇꯨꯅ ꯚꯥꯁꯀꯔꯒꯤ ꯈꯨꯗꯥꯡ ꯄꯥꯏꯗꯨꯅ ꯄꯨꯁꯤꯟꯈ꯭ꯔꯒ ꯍꯪꯂꯛꯏ, "ꯅꯪ ꯁꯦꯡꯅ ꯈꯨꯝꯃꯨ, ꯅꯪꯅ ꯇꯧꯔꯤꯕ ꯊꯕꯛ ꯑꯁꯤ ꯀꯔꯤꯅꯣ? ꯐꯨꯗ ꯕꯤꯖꯤꯅꯦꯁ ꯑꯁꯤꯒꯤ ꯕꯤꯜ ꯑꯁꯤ ꯌꯦꯡꯕꯗ ꯑꯁꯦꯡꯕ ꯅꯠꯇꯦ ꯍꯥꯏꯕ ꯈꯪꯏ꯫ ꯃꯁꯤꯃꯁꯨ ꯀꯥꯎꯒꯅꯨ, ꯑꯩꯁꯦ ꯅꯪꯒꯤ ꯅꯄꯥꯅꯤ, ꯑꯗꯨꯒ ꯆꯥꯔꯇꯔ ꯑꯦꯀꯥꯎꯟꯇꯦꯟꯠꯁꯨ ꯑꯣꯏꯔꯝꯂꯤꯕꯅꯤ꯫" ꯋꯥꯍꯩ ꯑꯁꯤ ꯇꯥꯔꯒ ꯚꯥꯁꯀꯔꯅ ꯋꯥꯔꯤꯁꯤꯡ ꯑꯗꯨ ꯄꯨꯝꯅꯃꯛ ꯃꯄꯥꯗ ꯇꯝꯂꯝꯃꯤ꯫ ꯋꯥꯔꯤ ꯄꯨꯝꯅꯃꯛ ꯈꯪꯂꯕ ꯃꯇꯨꯡꯗ ꯃꯄꯥꯅ ꯚꯥꯁꯀꯔꯕꯨ ꯑꯆꯨꯝꯕ ꯂꯝꯕꯤ ꯇꯥꯛꯄꯤꯔꯝꯃꯤ꯫ ꯚꯥꯁꯀꯔꯁꯨ ꯃꯄꯥꯒꯤ ꯋꯥ ꯇꯥꯕꯗꯒꯤ ꯄꯩꯁꯥꯒꯤ ꯇꯨꯡꯗ ꯉꯥꯎꯔꯝꯕ ꯑꯗꯨ ꯒ꯭ꯌꯥꯟ ꯇꯥꯔꯛꯇꯨꯅ ꯃꯁꯦꯟ ꯅꯨꯄꯥꯒꯤ ꯑꯃꯗꯤ ꯁꯝꯕꯥꯒꯤ ꯃꯇꯦꯡ ꯄꯥꯡꯕꯤꯔꯝꯃꯤ꯫ ꯑꯗꯨꯒ ꯃꯥꯅ ꯍꯥꯟꯅ ꯃꯤꯉꯣꯟꯗ ꯊꯃꯣꯏ ꯁꯣꯛꯍꯟꯈꯤꯕꯁꯤꯡ ꯑꯗꯨꯁꯨ ꯂꯥꯜꯂꯦ ꯍꯥꯏꯅ ꯍꯥꯏꯖꯔꯝꯃꯤ꯫ ꯃꯁꯤꯒꯤ ꯃꯇꯨꯡꯗ ꯅꯣꯡꯃ ꯖꯦꯅꯦꯔꯦꯜ ꯃꯦꯅꯦꯖꯔꯅ ꯚꯥꯁꯀꯔꯕꯨ ꯀꯧꯗꯨꯅ ꯍꯪꯂꯛꯏ, "ꯅꯍꯥꯛꯅ ꯀꯔꯤ ꯃꯔꯝꯒꯤꯅꯣ ꯍꯔꯁꯠ ꯃꯦꯍꯇꯥꯒꯤ ꯕꯤꯌꯥꯔ ꯑꯦꯄ꯭ꯔꯨꯞ ꯇꯧꯗ꯭ꯔꯤꯕꯗꯣ?" ꯚꯥꯁꯀꯔꯅ ꯈꯨꯝꯂꯛꯏ, "ꯁꯥꯔ, ꯃꯈꯣꯏꯗꯒꯤ 90 ꯀ꯭ꯔꯣꯔ ꯁꯤꯡꯗꯣꯔꯛꯀꯗꯕ ꯗ꯭ꯌꯨ ꯂꯩꯔꯤ꯫ ꯑꯗꯨꯅ ꯑꯩꯅ ꯀꯔꯝꯅ ꯃꯈꯥ ꯇꯥꯕ ꯕꯤꯌꯥꯔ ꯑꯦꯄ꯭ꯔꯨꯞ ꯇꯧꯒꯗꯧꯔꯤꯕꯅꯣ, ꯁꯥꯔ?" ꯖꯦꯅꯦꯔꯦꯜ ꯃꯦꯅꯦꯖꯔ ꯑꯗꯨꯅ ꯄꯨꯝꯅꯃꯛ ꯑꯣꯏꯗꯨꯅꯁꯨ ꯕꯤꯌꯥꯔ ꯑꯗꯨ ꯑꯦꯄ꯭ꯔꯨꯞ ꯇꯧꯈꯤꯅꯕ ꯍꯥꯏꯕꯗ ꯚꯥꯁꯀꯔꯅ ꯀꯣꯟꯅ ꯃꯉꯣꯟꯗ ꯑꯋꯥꯕ ꯇꯥꯒꯅꯤ ꯈꯟꯗꯨꯅ ꯕꯦꯡꯛ ꯑꯗꯨꯗꯒꯤ ꯔꯤꯖꯥꯏꯟ ꯇꯧꯔꯛꯈꯤ꯫ ꯑꯁꯨꯝꯅ ꯚꯥꯁꯀꯔꯅ ꯔꯤꯖꯥꯏꯟ ꯇꯧꯈꯤꯕ ꯍꯦꯛ ꯅꯣꯡꯉꯥꯟꯕꯒ CBI officer ꯂꯛꯁꯃꯟꯅ ꯃꯥꯒꯤ ꯇꯤꯝ ꯑꯗꯨꯒ ꯂꯣꯏꯅꯗꯨꯅ ꯂꯥꯛꯂꯒ ꯚꯥꯁꯀꯔꯕꯨ ꯏꯟꯚꯦꯁꯇꯤꯒꯦꯁꯟ ꯇꯧꯗꯨꯅ ꯄꯨꯔꯛꯈꯤꯕꯅꯤ꯫ ꯋꯥꯔꯤꯒꯤ ꯁꯤꯟ ꯂꯣꯏꯗꯨꯅ ꯂꯛꯁꯃꯟꯅ ꯚꯥꯁꯀꯔꯗ ꯍꯥꯏꯔꯛꯏ, "ꯅꯪꯅ ꯕ꯭ꯂꯦꯛ ꯃꯅꯤꯁꯤꯡ ꯑꯁꯤ ꯋꯥꯏꯠ ꯑꯣꯟꯊꯣꯛꯇꯨꯅ ꯅꯪꯒꯤ ꯑꯦꯀꯥꯎꯟꯠꯇ ꯌꯥꯎꯔꯤꯕ ꯑꯁꯤ ꯃꯤꯀꯨꯞ ꯑꯃꯗ ꯑꯩꯅ ꯃꯥꯡꯍꯟꯈꯤꯕ ꯉꯝꯃꯤ꯫ ꯑꯩꯅ ꯏꯟꯀꯝ ꯇꯦꯛꯁ ꯑꯣꯐꯤꯁꯔꯗ ꯍꯥꯏꯗꯣꯛꯂꯕꯗꯤ ꯅꯪ ꯁꯣꯏꯗꯅ ꯖꯦꯜꯗꯁꯨ ꯂꯩꯒꯅꯤ꯫ ꯑꯗꯨꯅ ꯀ꯭ꯔꯣꯔ 100 ꯑꯗꯨ ꯍꯔꯁꯠ ꯃꯦꯍꯇꯥꯗ ꯌꯥꯝꯅ ꯐꯖꯅ ꯄꯤꯊꯣꯛꯈꯣ꯫" ꯋꯥꯍꯩ ꯑꯁꯤꯗꯒꯤ ꯑꯩꯈꯣꯏꯅ ꯈꯪꯏ ꯃꯗꯨꯗꯤ ꯂꯛꯁꯃꯟ, ꯖꯦꯅꯦꯔꯦꯜ ꯃꯦꯅꯦꯖꯔ ꯑꯃꯁꯨꯡ ꯍꯔꯁꯠ ꯃꯦꯍꯇꯥ ꯑꯁꯤ ꯑꯔꯣꯟꯕꯗ ꯃꯔꯤ ꯂꯩꯅꯕ ꯑꯣꯏꯔꯝꯃꯤ꯫ ꯑꯁꯨꯝꯅ ꯚꯥꯁꯀꯔꯒꯤ ꯀ꯭ꯔꯣꯔ 100 ꯑꯗꯨ ꯍꯔꯁꯠꯇ ꯄꯤꯈ꯭ꯔꯕꯗꯤ ꯍꯔꯁꯠꯇ ꯇꯣꯜꯂꯤꯕ ꯕꯦꯡꯛꯀꯤ ꯁꯦꯟꯐꯝꯁꯤꯡ ꯑꯗꯨ ꯁꯤꯡꯗꯣꯛꯈ꯭ꯔꯅꯤ, ꯑꯗꯨꯒ ꯚꯥꯁꯀꯔꯁꯨ ꯖꯦꯜꯗ ꯆꯪꯂꯔꯣꯏ ꯍꯥꯏꯅ ꯚꯥꯁꯀꯔꯗ ꯍꯥꯏꯔꯝꯃꯤ꯫ ꯄꯨꯝꯅꯃꯛ ꯑꯁꯤꯗ ꯖꯦꯅꯦꯔꯦꯜ ꯃꯦꯅꯦꯖꯔꯁꯨ ꯌꯥꯎꯔꯝꯕꯅ ꯚꯥꯁꯀꯔꯅ ꯎꯄꯥꯏ ꯂꯩꯇꯅ ꯃꯥꯒꯤ ꯑꯦꯀꯥꯎꯟꯠꯇꯒꯤ ꯀ꯭ꯔꯣꯔ 100 ꯑꯗꯨ ꯇ꯭ꯔꯥꯟꯁꯐꯔ ꯇꯧꯊꯣꯛꯂꯝꯃꯤ, ꯑꯗꯨꯒ ꯍꯜꯂꯛꯈꯤ꯫ ꯃꯊꯪꯒꯤ ꯅꯨꯃꯤꯠꯇ ꯃꯌꯥꯝ ꯑꯗꯨ ꯑꯉꯛꯄ ꯊꯧꯗꯣꯛ ꯑꯃ ꯈꯪꯂꯛꯈꯤ꯫ ꯃꯗꯨꯗꯤ ꯚꯥꯁꯀꯔꯅ ꯅꯨꯃꯤꯠ 10ꯅꯤꯒꯤ ꯃꯃꯥꯡꯗ ꯕꯦꯡꯛꯇ ꯊꯝꯕ ꯄꯩꯁꯥꯁꯤꯡ ꯄꯨꯝꯅꯃꯛ ꯂꯧꯊꯣꯛꯇꯨꯅ ꯄꯨꯈꯤꯔꯝꯃꯤ ꯍꯥꯏꯕ꯫ ꯚꯥꯁꯀꯔꯅ ꯇ꯭ꯔꯥꯟꯁꯐꯔ ꯇꯧꯕ ꯑꯗꯨ ꯖꯦꯅꯦꯔꯦꯜ ꯃꯦꯅꯦꯖꯔꯁꯨ ꯄꯥꯈꯠꯄ ꯑꯃꯒ ꯂꯣꯏꯅꯅ ꯀꯨꯞꯅ ꯌꯦꯡꯍꯧꯈꯤꯗꯦ꯫ ꯃꯔꯝ ꯑꯁꯤꯅ ꯚꯥꯁꯀꯔꯅ ꯆꯂꯥꯛ ꯁꯥꯟꯅꯈꯤꯕꯅꯤ꯫ ꯃꯊꯪꯒꯤ ꯁꯤꯟꯗ ꯚꯥꯁꯀꯔꯅ ꯃꯥꯒꯤ ꯐꯦꯃꯤꯂꯤꯒ ꯄꯨꯟꯅ ꯐ꯭ꯂꯥꯏꯠ ꯇꯣꯡꯗꯨꯅ ꯑꯃꯦꯔꯤꯀꯥꯗ ꯆꯠꯂꯝꯃꯤ꯫ ꯃꯇꯥꯡ ꯑꯁꯤꯗ ꯚꯥꯁꯀꯔꯅ ꯃꯄꯥꯗ ꯋꯥꯔꯤ ꯄꯨꯝꯅꯃꯛ ꯂꯤꯈꯤꯕ ꯑꯗꯨꯗ ꯃꯄꯥꯅ ꯍꯥꯏꯔꯛꯄ ꯑꯗꯨ ꯎꯠꯂꯛꯏ꯫ ꯃꯄꯥꯅ ꯚꯥꯁꯀꯔꯗ ꯍꯥꯏ, "ꯅꯪꯒꯤ ꯑꯦꯀꯥꯎꯟꯠꯇ ꯌꯥꯎꯔꯤꯕ ꯄꯩꯁꯥꯁꯤꯡ ꯑꯗꯨꯒꯤ ꯃꯔꯝꯗ CBI ꯑꯃꯁꯨꯡ RBIꯒꯤ ꯑꯣꯐꯤꯁꯔꯁꯤꯡ ꯑꯃꯗꯤ ꯏꯟꯀꯝ ꯇꯦꯛꯁꯀꯤ ꯑꯣꯐꯤꯁꯔꯁꯤꯡꯅ ꯁꯣꯏꯗꯅ ꯊꯤꯒꯠꯂꯛꯂꯒꯅꯤ꯫ ꯃꯗꯨꯗ ꯆꯦꯟꯐꯝ ꯑꯃꯠꯇ ꯂꯩꯔꯣꯏ꯫ ꯑꯗꯨꯅ ꯅꯪꯒꯤ ꯄꯩꯁꯥꯁꯤꯡ ꯑꯗꯨ ꯂꯣꯏꯅ ꯂꯧꯊꯣꯛꯂꯣ, ꯑꯗꯨꯒ ꯑꯃꯦꯔꯤꯀꯥꯗ ꯌꯨꯝ ꯑꯃ ꯂꯧꯗꯨꯅ ꯂꯩꯔꯨꯔꯁꯤ꯫" ꯑꯁꯨꯝꯅ ꯍꯥꯟꯅ ꯄ꯭ꯂꯥꯟ ꯇꯧꯗꯨꯅ ꯚꯥꯁꯀꯔꯅ ꯌꯥꯝꯂꯕ ꯁꯦꯟꯐꯝ ꯑꯗꯨ ꯄꯨꯗꯨꯅ ꯑꯃꯦꯔꯤꯀꯥꯗ ꯂꯥꯛꯈꯤ ꯑꯃꯁꯨꯡ ꯖꯦꯅꯦꯔꯦꯜ ꯃꯦꯅꯦꯖꯔ ꯑꯃꯗꯤ ꯍꯔꯁꯠ ꯃꯦꯍꯇꯥ ꯑꯗꯨꯒ ꯂꯛꯁꯃꯟꯒꯤ ꯃꯔꯝꯗ ꯄꯥꯎ ꯄꯨꯝꯅꯃꯛ ꯇꯝꯊꯣꯛꯇꯨꯅ ꯐꯥꯍꯟꯈꯤ꯫ ꯑꯁꯨꯝꯅ ꯃꯈꯣꯏ ꯑꯍꯨꯝꯗ ꯃꯔꯥꯜ ꯄꯨꯝꯅꯃꯛ ꯁꯤꯖꯤꯟꯗꯨꯅ ꯚꯥꯁꯀꯔꯅ ꯑꯃꯦꯔꯤꯀꯥꯗ ꯌꯥꯝꯅ ꯅꯨꯡꯉꯥꯏꯅ ꯂꯩꯈꯤ꯫ ꯑꯗꯨꯒ ꯃꯇꯥꯡ ꯑꯁꯤꯗ ꯐꯤꯂꯝ ꯑꯁꯤꯒꯤ ꯑꯔꯣꯏꯕ ꯁꯔꯨꯛ ꯑꯣꯏꯈꯤ꯫ ꯃꯌꯥꯝꯅ ꯐꯤꯂꯝ ꯑꯁꯤꯕꯨ ꯄꯥꯝꯕꯤꯔꯕꯗꯤ ꯂꯥꯏꯛ ꯇꯧꯕꯤꯔꯝꯃꯨ ꯑꯃꯁꯨꯡ ꯚꯤꯗꯤꯑꯣ ꯑꯁꯤꯕꯨ ꯑꯗꯣꯝ ꯑꯗꯣꯝꯒꯤ ꯋꯥꯆꯞ, ꯏꯟꯁꯇꯥꯒ꯭ꯔꯥꯝꯗꯁꯨ ꯁꯤꯌꯥꯔ ꯇꯧꯕꯤꯔꯝꯃꯨ꯫ ꯑꯗꯣꯝꯒꯤ ꯇꯧꯕꯤꯃꯜ ꯀꯥꯎꯖꯔꯣꯏ꯫ ꯃꯊꯪꯒꯤ ꯅꯨꯡꯉꯥꯏꯔꯕ ꯐꯤꯂꯝ ꯑꯃꯗ ꯑꯃꯨꯛ ꯊꯦꯡꯅꯃꯤꯟꯅꯁꯤ꯫ ꯉꯁꯤꯒꯤ ꯑꯣꯏꯅꯗꯤ ꯃꯇꯥꯡ ꯑꯁꯤꯗ ꯇꯦꯟꯁꯤꯟꯖꯔꯤ꯫ ꯇꯥꯕꯤꯔꯤꯕ ꯑꯃꯗꯤ ꯃꯤꯠꯌꯦꯡ ꯇꯥꯕꯤꯔꯤꯕꯁꯤꯡꯕꯨ ꯑꯍꯥꯟꯕꯃꯛꯇꯗ ꯏꯀꯥꯏ ꯈꯨꯝꯅꯖꯕꯒ ꯂꯣꯏꯅꯅ ꯇꯔꯥꯝꯅ ꯑꯣꯛꯆꯔꯤ꯫ ꯉꯁꯤ ꯑꯃꯨꯛ ꯄꯨꯝꯅꯃꯛꯀꯤꯗꯃꯛꯇ ꯄꯨꯖꯔꯛꯂꯤꯕ ꯌꯥꯝꯅ ꯅꯨꯡꯉꯥꯏꯔꯒꯗꯕ ꯐꯤꯂꯝ ꯑꯁꯤ ꯂꯛꯀꯤ ꯚꯥꯁꯀꯔ ꯍꯥꯏꯔꯤꯕ ꯐꯤꯂꯝ ꯑꯗꯨꯅꯤ꯫ ꯂꯛꯀꯤ ꯚꯥꯁꯀꯔ ꯍꯥꯏꯔꯤꯕ ꯐꯤꯂꯝ ꯑꯁꯤ 2024ꯒꯤ ꯑꯣꯛꯇꯣꯕꯔ 31st release ꯇꯧꯈꯤꯕ ꯌꯥꯝꯅ ꯅꯧꯔꯤꯕ ꯐꯤꯂꯝ ꯑꯃꯅꯤ꯫ ꯐꯤꯂꯝ ꯑꯁꯤ ꯀ꯭ꯔꯥꯏꯝ ꯑꯃꯁꯨꯡ ꯗ꯭ꯔꯃꯥꯗ ꯌꯨꯝꯐꯝ ꯑꯣꯏꯔꯤ꯫ ꯐꯤꯂꯝ ꯑꯁꯤꯒꯤ ꯃꯔꯨꯑꯣꯏꯕ ꯔꯣꯜ ꯂꯧꯔꯤꯕꯁꯤꯡ ꯑꯗꯨꯗꯤ ꯗꯨꯜꯀꯔ ꯁꯜꯃꯥꯟ ꯑꯃꯁꯨꯡ ꯃꯤꯅꯥꯛꯁꯤ ꯆꯧꯙꯔꯤ ꯑꯁꯤꯅꯤ꯫ ꯐꯤꯂꯝ ꯑꯁꯤꯒꯤ ꯔꯦꯇꯤꯡꯁꯤꯡꯗꯤ IMDbꯗ 10ꯒꯤ ꯃꯅꯨꯡꯗ 8.4 ꯐꯪꯂꯤ, ꯑꯗꯨꯒ ꯒꯦꯖꯦꯠꯁ 360ꯅ ꯁ꯭ꯇꯥꯔ 5ꯒꯤ ꯃꯅꯨꯡꯗ 3.7 ꯁ꯭ꯇꯥꯔ ꯄꯤꯔꯤ꯫ ꯐꯤꯂꯝ ꯑꯁꯤ ꯌꯥꯝꯅ ꯅꯧꯔꯤꯕꯇ ꯅꯠꯇꯅ ꯃꯌꯥꯝꯅꯁꯨ ꯌꯥꯝꯅ ꯄꯥꯝꯅꯔꯤꯕ ꯐꯤꯂꯝ ꯑꯃꯅꯤ꯫ ꯑꯁꯤꯒꯨꯝꯂꯕ ꯅꯨꯡꯉꯥꯏ ꯅꯨꯡꯉꯥꯏꯔꯕ ꯐꯤꯂꯝꯁꯤꯡ ꯑꯁꯤꯕꯨ ꯌꯦꯡꯕꯤꯅꯕ ꯆꯦꯅꯦꯜ ꯑꯁꯤ ꯁꯕꯁꯀ꯭ꯔꯥꯏꯕ ꯇꯧꯕꯤꯗꯨꯅ ꯁꯤꯌꯥꯔ, ꯀꯃꯦꯟ ꯇꯧꯕꯤꯔꯛꯎ꯫ ꯑꯩꯈꯣꯏꯕꯨ ꯁꯄꯣꯔꯠ ꯇꯧꯕꯤꯌꯨ ꯍꯥꯏꯖꯔꯤ꯫ ꯑꯗꯨꯗꯤ ꯃꯌꯥꯝ, ꯌꯥꯝꯅ ꯀꯣꯏꯊꯣꯛꯇꯅ ꯐꯤꯂꯝꯒꯤ ꯋꯥꯔꯤꯗ ꯑꯃꯨꯛ ꯄꯨꯛꯅꯤꯡ ꯆꯤꯡꯁꯤꯟꯖꯔꯤ꯫ ꯐꯤꯂꯝ ꯑꯁꯤ ꯍꯧꯔꯛꯄꯗ 1992ꯒꯤ ꯃꯇꯝꯅꯤ꯫ ꯃꯨꯝꯕꯥꯏꯒꯤ ꯃꯐꯝ ꯑꯃ ꯎꯠꯂꯛꯏ꯫ ꯁꯤꯟ ꯑꯁꯤꯗ ꯚꯥꯁꯀꯔ ꯀꯧꯕ ꯃꯤꯑꯣꯏ ꯑꯃ ꯃꯣꯔꯅꯤꯡ ꯋꯥꯛ ꯇꯧꯔꯨꯔꯒ ꯃꯌꯨꯝ ꯇꯝꯅ ꯂꯥꯛꯏ꯫ ꯃꯇꯝ ꯑꯁꯤꯗ CBI officer Lakshman ꯑꯃꯁꯨꯡ ꯃꯈꯣꯏꯒꯤ ꯇꯤꯝꯅ ꯚꯥꯁꯀꯔꯒꯤ ꯃꯌꯨꯝꯗ ꯔꯦꯗ ꯆꯠꯊꯔꯝꯃꯤ, ꯑꯗꯨꯒ ꯚꯥꯁꯀꯔꯕꯨ ꯐꯥꯗꯨꯅ ꯄꯨꯈꯤ꯫ ꯑꯣꯐꯤꯁꯔ ꯂꯛꯁꯃꯟꯅ ꯚꯥꯁꯀꯔ ꯑꯗꯨ ꯕꯦꯡꯛ ꯑꯃꯗ ꯄꯨꯗꯨꯅ ꯂꯥꯛꯏ꯫ ꯕꯦꯡꯛ ꯑꯁꯤ ꯚꯥꯁꯀꯔꯅ ꯊꯕꯛ ꯇꯧꯔꯝꯕ ꯕꯦꯡꯛ ꯑꯃꯅꯤ꯫ ꯕꯦꯡꯛ ꯑꯁꯤ ꯃꯒꯙ ꯕꯦꯡꯛꯅꯤ꯫ ꯂꯛꯁꯃꯟꯅ ꯚꯥꯁꯀꯔꯗ ꯍꯥꯏꯔꯛꯏ, "ꯅꯈꯣꯏꯒꯤ ꯕꯦꯡꯛ ꯑꯁꯤꯗ ꯌꯥꯝꯅ ꯆꯥꯎꯕ ꯁꯦꯟꯐꯝꯒꯤ ꯆꯦꯟꯅꯕ ꯂꯩ, ꯑꯗꯨꯅ ꯑꯩꯈꯣꯏ ꯃꯗꯨꯒꯤ ꯃꯔꯝꯗ ꯊꯤꯖꯤꯟꯕ ꯂꯥꯛꯄꯅꯤ꯫" ꯇꯥꯟꯖꯥ ꯑꯁꯤꯗ ꯚꯥꯁꯀꯔꯒꯤ ꯅꯨꯄꯤ ꯁꯨꯃꯇꯤꯅ ꯚꯥꯁꯀꯔꯗ ꯀꯣꯜ ꯇꯧꯔꯛꯇꯨꯅ ꯃꯌꯨꯝꯗ CBI ꯂꯥꯛꯂꯒ ꯌꯨꯝꯗ ꯊꯤꯕ ꯍꯨꯝꯕ ꯇꯧꯔꯤ, ꯅꯍꯥꯛ ꯀꯗꯥꯏꯗ ꯂꯩꯕꯅꯣ ꯍꯥꯏꯅ ꯍꯪꯂꯛꯈꯤ꯫ ꯚꯥꯁꯀꯔꯅ ꯁꯨꯃꯇꯤꯗ ꯍꯥꯏꯈꯤ, "ꯅꯍꯥꯛ ꯀꯔꯤꯁꯨ ꯈꯟꯒꯅꯨ, ꯃꯈꯣꯏꯁꯤꯡ ꯑꯗꯨ ꯃꯈꯣꯏꯒꯤ ꯊꯕꯛ ꯃꯄꯨꯡ ꯐꯥꯅ ꯇꯧꯍꯜꯂꯨ꯫" ꯑꯁꯨꯝꯅ ꯍꯥꯏꯗꯨꯅ ꯐꯣꯟ ꯑꯗꯨ ꯊꯝꯈꯤ꯫ ꯕꯦꯡꯛ ꯑꯁꯤꯗ CBI ꯑꯣꯐꯤꯁꯔꯁꯤꯡ ꯑꯗꯨꯅ ꯕꯦꯡꯛꯀꯤ ꯐꯥꯏꯜꯁꯤꯡ ꯑꯗꯨ ꯂꯣꯏꯅ ꯆꯥꯏꯊꯣꯛꯇꯨꯅ ꯌꯦꯡꯉꯤ꯫ ꯃꯇꯝ ꯑꯁꯤꯗ ꯚꯥꯁꯀꯔꯅ ꯃꯥꯒꯤ ꯍꯧꯈ꯭ꯔꯕ ꯋꯥꯔꯤ ꯑꯗꯨ ꯂꯤꯔꯛꯏ꯫ ꯚꯥꯁꯀꯔ ꯑꯁꯤ ꯃꯒꯙ ꯕꯦꯡꯛ ꯑꯁꯤꯗ ꯑꯄꯤꯛꯄ ꯊꯕꯛ ꯑꯃ ꯄꯨꯔꯝꯃꯤ꯫ ꯃꯇꯝ ꯑꯁꯤꯗ ꯚꯥꯁꯀꯔꯒꯤ ꯁꯦꯂꯔꯤ ꯂꯨꯄꯥ 6,000ꯅꯤ꯫ ꯚꯥꯁꯀꯔꯗ ꯃꯤꯒꯤ ꯄꯩꯁꯥ ꯂꯨꯄꯥ 36,000ꯁꯨ ꯇꯣꯟꯗꯨꯅ ꯂꯩꯔꯝꯃꯤ꯫ ꯚꯥꯁꯀꯔ ꯑꯁꯤ ꯃꯍꯥꯛꯀꯤ ꯁ꯭ꯀꯨꯇꯔꯗ ꯅꯨꯃꯤꯠ ꯈꯨꯗꯤꯡꯒꯤ ꯃꯇꯝ ꯆꯥꯅ ꯕꯦꯡꯛꯇ ꯆꯠꯇꯨꯅ ꯁꯦꯅꯤꯌꯔꯁꯤꯡꯅ ꯄꯤꯕ ꯊꯕꯛꯁꯤꯡ ꯑꯗꯨ ꯆꯨꯝꯅ ꯆꯨꯝꯅ ꯇꯧꯏ꯫ ꯚꯥꯁꯀꯔꯅ ꯈꯟꯖꯩ ꯃꯗꯨꯗꯤ ꯊꯃꯣꯏ ꯁꯦꯡꯅ ꯊꯕꯛ ꯑꯁꯤ ꯇꯧꯔꯕꯗꯤ ꯅꯣꯡꯃꯗꯤ ꯁꯣꯏꯗꯅ ꯄ꯭ꯔꯣꯃꯣꯁꯟ ꯐꯪꯒꯅꯤ ꯍꯥꯏꯅ꯫ ꯃꯇꯝ ꯑꯁꯤꯗ ꯀꯝꯄ꯭ꯌꯨꯇꯔ ꯌꯥꯝꯅ ꯁꯤꯖꯤꯟꯅꯔꯝꯗꯦ꯫ ꯃꯔꯝ ꯑꯁꯤꯅ ꯁ꯭ꯇꯦꯠꯃꯦꯟꯠꯁꯤꯡ ꯑꯃꯁꯨꯡ ꯑꯦꯄ꯭ꯂꯥꯏꯟꯁꯁꯤꯡ ꯃꯦꯅꯨꯑꯦꯂꯤ ꯑꯣꯏꯅ ꯁꯤꯖꯤꯟꯅꯔꯝꯃꯤ꯫ ꯑꯗꯨꯒ ꯊꯥ 3 ꯅꯠꯇ꯭ꯔꯒ ꯊꯥ 6 ꯂꯩꯔꯒ ꯗꯥꯇꯥꯁꯤꯡ ꯑꯗꯨ ꯀꯝꯄ꯭ꯌꯨꯇꯔꯗ ꯍꯥꯞꯆꯤꯜꯂꯝꯃꯤ꯫ ꯕꯦꯡꯛ ꯑꯁꯤꯒꯤ ꯒꯦꯔꯦꯖꯇ ꯃꯥꯔꯨꯇꯤ 800 ꯑꯃ ꯈꯥꯝꯗꯨꯅ ꯂꯩ꯫ ꯍꯥꯏꯔꯤꯕ ꯒꯥꯔꯤ ꯑꯁꯤ ꯃꯤꯑꯣꯏ ꯑꯃꯅ ꯕꯦꯡꯛꯀꯤ ꯂꯣꯟ ꯊꯤꯕ ꯉꯝꯗꯕꯗꯒꯤ ꯐꯥꯒꯠꯂꯛꯈꯤꯕ ꯒꯥꯔꯤꯅꯤ꯫ ꯚꯥꯁꯀꯔꯅ ꯅꯨꯃꯤꯠ ꯈꯨꯗꯤꯡꯒꯤ ꯒꯥꯔꯤ ꯑꯗꯨ ꯌꯦꯡꯗꯨꯅ ꯃꯄꯨꯛꯅꯤꯡꯗ ꯈꯟꯖꯩ, "ꯅꯣꯡꯃꯗꯤ ꯑꯩꯒꯤꯁꯨ ꯑꯁꯤꯒꯨꯝꯕ ꯒꯥꯔꯤ ꯑꯁꯤ ꯂꯩꯒꯅꯤꯀꯣ" ꯍꯥꯏꯅ꯫ ꯕꯦꯡꯛ ꯑꯁꯤꯗ ꯚꯥꯁꯀꯔꯒꯤ ꯂꯨꯅ ꯇꯤꯟꯅꯕ ꯃꯃꯥꯟꯅꯕ ꯑꯃꯁꯨ ꯂꯩ꯫ ꯃꯈꯣꯏ ꯑꯅꯤ ꯀ꯭ꯂꯥꯁꯃꯦꯠ ꯑꯣꯏꯔꯛꯈꯤ꯫ ꯑꯗꯨꯕꯨ ꯚꯥꯁꯀꯔꯗꯤ ꯂꯥꯏꯔꯤꯛ ꯍꯩꯕꯅ ꯕꯦꯡꯛ ꯑꯁꯤꯗ ꯑꯦꯝꯄ꯭ꯂꯣꯌꯤ ꯑꯣꯏꯈꯤꯕꯅꯤ, ꯑꯗꯨꯒ ꯃꯃꯥꯟꯅꯕ ꯁꯝꯕꯥ ꯑꯁꯤꯅ ꯕꯦꯡꯛ ꯑꯁꯤꯗ ꯀ꯭ꯂꯥꯔꯛ ꯑꯣꯏꯅ ꯊꯕꯛ ꯇꯧꯔꯝꯃꯤ꯫ ꯚꯥꯁꯀꯔꯅ ꯁꯥꯏꯗ ꯏꯟꯀꯝ ꯑꯣꯏꯅ ꯕꯦꯡꯛꯇ ꯂꯥꯛꯄ ꯀꯁꯇꯃꯔꯁꯤꯡꯒꯤ ꯐꯣꯔꯝꯁꯤꯡ ꯑꯗꯨ ꯃꯦꯟꯁꯤꯟꯕꯤꯗꯨꯅ ꯃꯇꯦꯡꯁꯨ ꯄꯥꯡꯕꯤꯔꯝꯃꯤ꯫ ꯅꯣꯡꯃ ꯚꯥꯁꯀꯔꯒꯤ ꯃꯅꯥꯛꯇ ꯑꯦꯟꯊꯣꯅꯤ ꯀꯧꯕ ꯃꯤꯑꯣꯏ ꯑꯃ ꯂꯥꯛꯇꯨꯅ ꯂꯨꯄꯥ ꯂꯥꯈ 2ꯒꯤ ꯂꯣꯟ ꯂꯧꯒꯦ ꯍꯥꯏꯔꯝꯃꯤ꯫ ꯃꯗꯨꯗ ꯚꯥꯁꯀꯔꯅ ꯁꯦꯀ꯭ꯌꯨꯔꯤꯇꯤꯒꯤ ꯑꯣꯏꯅ ꯕꯦꯡꯛꯇ ꯀꯔꯤ ꯊꯝꯒꯅꯤ ꯍꯥꯏꯅ ꯍꯪꯕꯗ, ꯑꯦꯟꯊꯣꯅꯤꯅ ꯕꯦꯡꯛꯇ ꯊꯝꯅꯅꯕ ꯀꯔꯤ ꯑꯃꯠꯇ ꯂꯩꯇꯦ ꯍꯥꯏꯅ ꯈꯨꯝꯂꯛꯏ꯫ ꯃꯗꯨꯗ ꯚꯥꯁꯀꯔꯅ ꯁꯦꯀ꯭ꯌꯨꯔꯤꯇꯤ ꯑꯣꯏꯅꯅꯕ ꯀꯔꯤ ꯑꯃꯠꯇ ꯊꯝꯗ꯭ꯔꯕꯗꯤ ꯂꯣꯟ ꯄꯤꯕ ꯌꯥꯔꯣꯏ ꯍꯥꯏꯅ ꯍꯥꯏ꯫ ꯃꯊꯪꯒꯤ ꯁꯤꯟꯗ ꯚꯥꯁꯀꯔꯒꯤ ꯂꯩꯀꯥꯏ ꯑꯗꯨꯒꯤ ꯃꯤꯑꯣꯏ ꯀꯌꯥꯒꯤ ꯄꯩꯁꯥ ꯚꯥꯁꯀꯔꯗ ꯇꯣꯟꯕꯅ ꯚꯥꯁꯀꯔꯅ ꯃꯤꯁꯤꯡ ꯑꯗꯨ ꯎꯗꯅꯕ ꯍꯣꯠꯅꯗꯨꯅ ꯌꯥꯝꯅ ꯋꯥꯅ ꯂꯩ꯫ ꯚꯥꯁꯀꯔꯒꯤ ꯃꯄꯥ ꯑꯗꯨ ꯃꯇꯝ ꯑꯃꯗ ꯆꯥꯔꯇꯔ ꯑꯦꯀꯥꯎꯟꯇꯦꯟꯠ ꯑꯣꯏꯔꯝꯃꯤ꯫ ꯑꯗꯨꯕꯨ ꯃꯃꯥꯟꯅꯕꯁꯤꯡꯅ ꯄꯩꯁꯥꯒꯤ ꯃꯔꯝꯗ ꯊꯣꯀꯥ ꯊꯣꯀꯤ ꯇꯧꯔꯝꯕꯒꯤ ꯗꯤꯄ꯭ꯔꯦꯁꯟ ꯑꯣꯏꯗꯨꯅ ꯀꯅꯥ ꯑꯃꯠꯇꯒ ꯋꯥ ꯁꯝꯅꯗꯅ ꯆꯥꯏ ꯊꯛꯇꯨꯅ ꯆꯧꯀ꯭ꯔꯤ ꯑꯃꯗ ꯈꯕꯔ ꯌꯦꯡꯗꯨꯅꯇ ꯑꯌꯥꯝꯕ ꯃꯇꯝꯗ ꯂꯩ꯫ ꯑꯗꯨꯒ ꯚꯥꯁꯀꯔꯒꯤ ꯃꯃꯥꯗꯤ ꯚꯥꯁꯀꯔꯅ ꯑꯉꯥꯡ ꯑꯣꯏꯔꯤꯉꯩ ꯄꯤꯛꯂꯤꯉꯩ ꯃꯇꯝꯗ ꯇꯥꯏꯕꯪꯄꯥꯜ ꯊꯥꯗꯣꯛꯈ꯭ꯔꯦ꯫ ꯃꯔꯝ ꯑꯁꯤꯅ ꯚꯥꯁꯀꯔꯅ ꯃꯅꯥꯎꯁꯤꯡꯒꯤ ꯑꯃꯗꯤ ꯌꯨꯝ ꯑꯗꯨꯒꯤ ꯑꯋꯥꯠ ꯑꯄꯥ ꯌꯦꯡꯗꯨꯅ ꯂꯥꯛꯈꯤ꯫ ꯑꯩꯈꯣꯏꯅ ꯋꯥꯔꯤ ꯑꯁꯤꯗꯒꯤ ꯈꯪꯏ ꯃꯗꯨꯗꯤ ꯁꯨꯃꯇꯤꯅ ꯃꯃꯥ ꯃꯄꯥꯒꯤ ꯑꯌꯥꯕ ꯌꯥꯎꯗꯅ ꯚꯥꯁꯀꯔꯒ ꯅꯨꯡꯁꯤꯅꯗꯨꯅ ꯂꯨꯍꯣꯡꯂꯛꯈꯤꯕꯅꯤ꯫ ꯁꯨꯃꯇꯤꯒꯤ ꯃꯃꯥ ꯃꯄꯥꯅ ꯚꯥꯁꯀꯔꯒꯤ ꯁꯦꯂꯔꯤ ꯄꯤꯛꯏ ꯍꯥꯏꯗꯨꯅ ꯌꯥꯈꯤꯗꯕꯅꯤ꯫ ꯁꯨꯃꯇꯤ ꯑꯃꯁꯨꯡ ꯚꯥꯁꯀꯔꯒꯤ ꯃꯆꯥꯅꯨꯄꯥ ꯑꯃꯁꯨ ꯂꯩꯖꯔꯝꯃꯤ꯫ ꯁꯨꯃꯇꯤꯅ ꯄꯥꯝꯖꯕꯗꯤ ꯚꯥꯁꯀꯔꯅ ꯕꯦꯡꯛꯇꯒꯤ ꯂꯣꯟ ꯂꯧꯔꯛꯇꯨꯅ ꯑꯆꯥꯔꯒꯤ ꯕꯤꯖꯤꯅꯦꯁ ꯍꯧꯗꯣꯛꯀꯦ ꯍꯥꯏꯕ ꯑꯁꯤꯅꯤ꯫ ꯑꯗꯨꯕꯨ ꯚꯥꯁꯀꯔꯅ ꯑꯍꯥꯟꯕꯗ ꯃꯥꯒꯤ ꯇꯣꯜꯂꯤꯕ ꯁꯦꯟꯐꯝꯁꯤꯡ ꯑꯁꯤ ꯍꯥꯟꯅ ꯑꯃꯨꯛꯇ ꯀꯣꯛꯊꯣꯛꯈꯤꯁꯤ ꯍꯥꯏꯅ ꯒ꯭ꯌꯥꯟ ꯇꯥꯍꯜꯂꯝꯃꯤ꯫ ꯅꯣꯡꯃ ꯑꯦꯟꯊꯣꯅꯤ ꯑꯃꯨꯛ ꯚꯥꯁꯀꯔꯒꯤ ꯃꯅꯥꯛꯇ ꯂꯣꯟ ꯂꯧꯅꯅꯕ ꯍꯥꯏꯗꯨꯅ ꯂꯥꯛꯏ꯫ ꯑꯗꯨꯒ ꯑꯦꯟꯊꯣꯅꯤꯅ ꯚꯥꯁꯀꯔꯗ ꯍꯥꯏꯔꯛꯏ, "ꯃꯂꯦꯁꯤꯌꯥꯗꯒꯤ ꯏꯟꯗꯤꯌꯥꯗ ꯖꯍꯥꯖ ꯑꯃ ꯂꯥꯛꯀꯗꯧꯔꯤ꯫ ꯃꯗꯨꯗ ꯑꯩꯅ ꯇꯤꯚꯤ ꯄꯨꯔꯛꯅꯕ ꯍꯥꯏꯈ꯭ꯔꯦ꯫ ꯑꯦꯃꯥꯎꯟꯠ ꯇꯪꯈꯥꯏ ꯑꯃꯗꯤ ꯄꯤꯈ꯭ꯔꯕꯅꯤ, ꯂꯥꯈ 2.5ꯅꯤ꯫ ꯑꯗꯨꯒ ꯍꯧꯖꯤꯛ ꯑꯩꯉꯣꯟꯗ ꯂꯥꯈ 2 ꯋꯥꯠꯇꯨꯅ ꯂꯩꯔꯦ꯫ ꯀꯔꯤꯒꯨꯝꯕ ꯑꯩꯅ ꯑꯋꯥꯠꯄ ꯑꯦꯃꯥꯎꯟꯠ ꯑꯁꯤ ꯄꯤꯈꯤꯗ꯭ꯔꯕꯗꯤ ꯇꯤꯚꯤꯁꯤꯡ ꯑꯗꯨ ꯐꯥꯖꯤꯟꯗꯨꯅ ꯊꯝꯈ꯭ꯔꯒꯅꯤ꯫ ꯑꯩꯅ ꯃꯈꯣꯏꯗ ꯑꯋꯥꯠꯄ ꯁꯦꯟꯐꯝ ꯑꯗꯨ ꯇꯤꯚꯤꯁꯤꯡ ꯗꯦꯂꯤꯚꯔꯤ ꯇꯧꯕꯒ ꯄꯤꯒꯦ ꯍꯥꯏꯅ ꯍꯥꯏꯅꯈ꯭ꯔꯕꯅꯤ꯫ ꯃꯔꯝ ꯑꯁꯤꯅ ꯅꯍꯥꯛꯅ ꯑꯩꯉꯣꯟꯗ ꯂꯥꯈ 2ꯒꯤ ꯂꯣꯟ ꯄꯤꯕꯤꯌꯨ꯫ ꯑꯩꯍꯥꯛ ꯁꯣꯏꯗꯅ ꯁꯦꯟꯐꯝ ꯑꯗꯨꯒꯤ ꯏꯟꯇꯔꯦꯁ ꯍꯥꯞꯇꯨꯅ ꯁꯤꯡꯖꯒꯦ꯫ ꯑꯩꯉꯣꯟꯗ ꯄꯩꯁꯥ ꯄꯤꯅꯤ ꯍꯥꯏꯔꯝꯕꯁꯤꯡ ꯑꯗꯨꯅ ꯍꯧꯖꯤꯛꯇꯤ ꯑꯃꯠꯇ ꯄꯤꯕꯤꯗ꯭ꯔꯦ꯫ ꯑꯗꯨꯅ ꯑꯩ ꯎꯄꯥꯏ ꯑꯃꯠꯇ ꯂꯩꯇ꯭ꯔꯗꯨꯅ ꯂꯥꯛꯆꯕꯅꯤ꯫ ꯍꯧꯖꯤꯛ ꯏꯟꯗꯤꯌꯥꯗ ꯇꯤꯚꯤꯒꯤ ꯗꯤꯃꯥꯟ ꯑꯁꯤ ꯌꯥꯝꯅ ꯋꯥꯡꯏ꯫" ꯑꯦꯟꯊꯣꯅꯤꯒꯤ ꯋꯥꯔꯤ ꯑꯁꯤ ꯇꯥꯔꯒ ꯁꯝꯕꯥꯅ ꯚꯥꯁꯀꯔꯗ ꯍꯥꯏꯔꯛꯏ, "ꯅꯪꯒꯤ ꯅꯁꯦꯟ ꯅꯨꯄꯥꯗꯨ ꯔꯤꯌꯦꯜ ꯏꯁꯇꯦꯠꯀꯤ ꯊꯕꯛ ꯇꯧꯏ ꯍꯥꯏꯗꯥꯏꯅꯦ? ꯃꯉꯣꯟꯗꯒꯤ ꯁꯦꯟꯐꯝ ꯑꯁꯤ ꯐꯪꯂꯕꯗꯤ ꯑꯦꯟꯊꯣꯅꯤꯒꯤ ꯕꯤꯖꯤꯅꯦꯁ ꯑꯁꯤꯗ ꯄ꯭ꯔꯣꯐꯤꯠ ꯑꯗꯨꯗꯒꯤ ꯑꯩꯈꯣꯏꯗꯁꯨ ꯈꯔ ꯀꯥꯔꯛꯂꯕꯗꯤ ꯀꯥꯟꯅꯒꯅꯤ꯫" ꯚꯥꯁꯀꯔꯅ ꯃꯥꯒꯤ ꯋꯥ ꯑꯁꯤ ꯇꯥꯔꯒ ꯈꯨꯝꯂꯛꯏ, "ꯐꯔꯦ, ꯑꯗꯨꯗꯤ ꯑꯩ ꯑꯃꯨꯛꯇ ꯋꯥꯔꯤ ꯁꯥꯟꯅꯈꯤꯒꯦ꯫" ꯃꯊꯪꯒꯤ ꯁꯤꯟꯗ ꯄꯇꯦꯜ ꯀꯧꯕ ꯃꯤꯑꯣꯏ ꯑꯃꯅ ꯚꯥꯁꯀꯔꯕꯨ ꯊꯠꯇꯨꯅ ꯃꯤꯌꯥꯝ ꯃꯃꯥꯡꯗ ꯐꯨꯔꯤꯠ ꯁꯦꯒꯥꯏꯗꯨꯅ ꯏꯀꯥꯏꯕ ꯄꯤꯔꯝꯃꯤ꯫ ꯑꯗꯨꯒ ꯚꯥꯁꯀꯔꯒꯤ ꯃꯣꯇꯣꯔ ꯑꯗꯨꯁꯨ ꯂꯧꯗꯨꯅ ꯍꯥꯏꯔꯛꯏ, "ꯅꯪꯅ ꯂꯧꯈꯤꯕ ꯁꯦꯟꯐꯝ ꯑꯗꯨ ꯄꯨꯔꯛꯂꯒ ꯅꯪꯒꯤ ꯒꯥꯔꯤ ꯑꯁꯤ ꯂꯧꯕ ꯂꯥꯛꯎ꯫" ꯑꯁꯨꯝꯅ ꯍꯥꯏꯔꯝꯂꯒ ꯒꯥꯔꯤ ꯑꯗꯨꯁꯨ ꯄꯨꯕꯤꯗꯨꯅ ꯆꯠꯈꯤ꯫ ꯚꯥꯁꯀꯔ ꯎꯄꯥꯏ ꯂꯩꯇꯅ ꯌꯥꯝꯅ ꯅꯤꯡꯕ ꯀꯥꯏꯅ ꯑꯗꯨꯃꯛ ꯂꯩꯍꯧꯈꯤ꯫ ꯃꯊꯪꯒꯤ ꯅꯨꯃꯤꯠꯇ ꯚꯥꯁꯀꯔ ꯑꯣꯇꯣ ꯇꯣꯡꯅꯅꯕ ꯄꯩꯁꯥ ꯂꯩꯇ꯭ꯔꯗꯨꯅ ꯃꯈꯣꯡꯅ ꯑꯣꯏꯅ ꯑꯣꯐꯤꯁ, ꯍꯥꯏꯕꯗꯤ ꯃꯥꯒꯤ ꯊꯕꯛ ꯇꯧꯐꯝ ꯕꯦꯡꯛ ꯑꯗꯨꯗ ꯂꯥꯛꯈꯤ꯫ ꯚꯥꯁꯀꯔꯅ ꯕꯦꯡꯛ ꯌꯧꯔꯛꯄꯗ ꯌꯥꯝꯅ ꯉꯛꯄ ꯊꯧꯗꯣꯛ ꯑꯃꯁꯨ ꯊꯣꯛꯂꯝꯃꯤ꯫ ꯃꯗꯨꯗꯤ ꯚꯥꯁꯀꯔꯗ ꯐꯪꯒꯗꯕ ꯄ꯭ꯔꯃꯣꯁꯟ ꯑꯗꯨ ꯑꯇꯣꯞꯄ ꯃꯤꯑꯣꯏ ꯑꯃꯗ ꯑꯣꯏꯅ ꯐꯪꯈꯤ꯫ ꯕꯦꯡꯛ ꯑꯁꯤꯗ ꯊꯕꯛ ꯇꯧꯔꯤꯕ ꯃꯤꯄꯨꯝ ꯈꯨꯗꯤꯡꯃꯛꯅꯁꯨ ꯄ꯭ꯔꯃꯣꯁꯟ ꯑꯁꯤ ꯚꯥꯁꯀꯔꯅ ꯐꯪꯒꯅꯤ ꯍꯥꯏꯅ ꯈꯟꯅꯔꯝꯕꯅꯤ꯫ ꯑꯗꯨꯕꯨ ꯚꯥꯁꯀꯔꯅ ꯐꯪꯗꯕ ꯑꯗꯨꯗ ꯅꯨꯡꯉꯥꯏꯔꯝꯗꯦ꯫ ꯊꯧꯗꯣꯛ ꯑꯁꯤꯗ ꯚꯥꯁꯀꯔꯅ ꯌꯥꯝꯅ ꯅꯨꯡꯉꯥꯏꯇꯅ ꯃꯦꯅꯦꯖꯔꯒꯤ ꯃꯅꯥꯛꯇ ꯆꯪꯂꯛꯇꯨꯅ ꯍꯥꯏꯔꯛꯏ, "ꯁꯥꯔ, ꯑꯩ ꯃꯐꯝ ꯑꯁꯤꯗ ꯑꯍꯤꯡ ꯅꯨꯡꯊꯤꯜ ꯈꯥꯏꯗꯅ ꯃꯇꯝ ꯆꯥꯅ ꯊꯕꯛꯁꯤꯡ ꯇꯧꯈꯤꯕꯅꯤ꯫ ꯑꯗꯨꯒ Best Employment of the Yearꯁꯨ ꯑꯩꯅ ꯑꯣꯏꯔꯤꯕꯅꯤ꯫ ꯊꯥ ꯈꯨꯗꯤꯡꯒꯤ ꯑꯩꯒꯤ ꯇꯥꯔꯒꯦꯠ ꯑꯗꯨꯁꯨ ꯃꯄꯨꯡ ꯐꯥꯅ ꯇꯧꯗꯨꯅ ꯁꯕꯃꯤꯠ ꯇꯧꯔꯤꯕꯅꯤ꯫ ꯑꯗꯨꯕꯨ ꯁꯥꯔꯁꯨ ꯕꯦꯡꯒꯥꯂꯤ ꯑꯣꯏ ꯍꯥꯏꯗꯨꯅ ꯑꯩꯅ ꯐꯪꯒꯗꯕ ꯄ꯭ꯔꯣꯃꯣꯁꯟ ꯑꯗꯨ ꯕꯦꯡꯒꯥꯂꯤ ꯃꯆꯥ ꯑꯃꯗ ꯄꯤꯈ꯭ꯔꯤꯕ ꯑꯁꯤꯗꯤ ꯌꯥꯝꯅ ꯅꯨꯡꯉꯥꯏꯖꯗꯦ꯫" ꯋꯥꯍꯩ ꯑꯁꯤ ꯇꯥꯔꯒ ꯃꯦꯅꯦꯖꯔ ꯑꯗꯨ ꯌꯥꯝꯅ ꯁꯥꯎꯅ ꯂꯦꯞꯈꯠꯂꯛꯇꯨꯅ ꯍꯥꯏꯔꯛꯏ, "ꯑꯩꯅ ꯃꯤꯁꯛ ꯑꯗꯨ ꯕꯦꯡꯒꯥꯂꯤꯅꯤ ꯍꯥꯏꯗꯨꯅ ꯄ꯭ꯔꯣꯃꯣꯁꯟ ꯄꯤꯕ ꯅꯠꯇꯦ꯫ ꯃꯥꯒꯤ ꯊꯕꯛꯇ ꯃꯇꯤꯛ ꯆꯥꯏ ꯈꯟꯗꯨꯅ ꯄꯤꯕꯅꯤ꯫ ꯅꯪꯗꯤ ꯀꯁꯇꯃꯔꯒꯤ ꯑꯦꯄ꯭ꯂꯤꯀꯦꯁꯟ ꯐꯣꯔꯝ ꯃꯦꯟꯗꯨꯅ ꯅꯪꯒꯤ ꯐꯨꯔꯤꯈꯥꯎ ꯊꯟꯅ ꯄꯩꯁꯥ ꯇꯥꯜꯂꯤꯕ ꯅꯠꯇ꯭ꯔꯥ? ꯄꯥꯎ ꯑꯁꯤ ꯖꯦꯅꯦꯔꯦꯜ ꯃꯦꯅꯦꯖꯔꯅ ꯈꯪꯂꯕꯗꯤ ꯅꯪꯅ ꯇꯧꯔꯤꯕ ꯊꯕꯛ ꯑꯁꯤꯗꯒꯤꯁꯨ ꯅꯍꯥꯟꯅ ꯂꯧꯊꯣꯛꯈ꯭ꯔꯒꯗꯕꯅꯤ꯫ ꯅꯠꯇ꯭ꯔꯒ ꯑꯩꯅ ꯅꯪꯒꯤ ꯀꯝꯄ꯭ꯂꯦꯟ ꯑꯁꯤ ꯖꯦꯅꯦꯔꯦꯜ ꯃꯦꯅꯦꯖꯔꯗ ꯇꯧꯈꯣ ꯍꯥꯏꯕ꯭ꯔꯣ?" ꯋꯥꯍꯩ ꯑꯁꯤ ꯇꯥꯔꯒ ꯚꯥꯁꯀꯔꯅ ꯃꯈꯨꯠ ꯂꯣꯟꯅꯗꯨꯅ ꯕꯦꯡꯛ ꯃꯦꯅꯦꯖꯔ ꯑꯗꯨꯗ ꯍꯥꯏꯔꯛꯏ, "ꯁꯥꯔ, ꯃꯗꯨꯗꯗꯤ ꯇꯧꯕꯤꯒꯅꯨ꯫ ꯑꯩ ꯂꯥꯟꯈ꯭ꯔꯦ꯫ ꯊꯧꯗꯣꯛ ꯑꯁꯤ ꯕꯦꯡꯛ ꯑꯁꯤꯒꯤ ꯊꯧꯃꯤꯁꯤꯡ ꯑꯗꯨꯁꯨ ꯂꯣꯏꯅ ꯌꯦꯡꯅꯔꯝꯃꯤ꯫ ꯉꯥꯏꯍꯥꯛ ꯂꯩꯔꯒ ꯚꯥꯁꯀꯔ ꯍꯥꯟꯅꯒꯨꯝꯅ ꯑꯃꯨꯛ ꯃꯁꯥꯒꯤ ꯃꯊꯧ ꯇꯧꯗꯨꯅ ꯕꯦꯡꯛ ꯑꯁꯤꯗ ꯂꯩ꯫ ꯅꯨꯃꯤꯗꯥꯡ ꯋꯥꯏꯔꯝ ꯑꯃ ꯚꯥꯁꯀꯔꯒ ꯁꯝꯕꯥꯒ ꯀꯦꯐꯦ ꯑꯃꯗ ꯆꯥ ꯊꯛꯃꯤꯟꯅꯗꯨꯅ ꯂꯩꯔꯤꯉꯩꯗ ꯑꯦꯟꯊꯣꯅꯤ ꯂꯥꯛꯇꯨꯅ ꯄꯩꯁꯥ ꯑꯗꯨ ꯄꯤꯔꯛꯅꯕ ꯚꯥꯁꯀꯔꯗ ꯍꯥꯏꯖꯔꯝꯃꯤ꯫ ꯃꯁꯤꯒ ꯏꯔꯣꯏꯅꯅ ꯑꯦꯟꯊꯣꯅꯤꯅ ꯚꯥꯁꯀꯔꯗ ꯍꯥꯏꯔꯛꯏ, "ꯁꯥꯔ, ꯉꯁꯤꯅ ꯑꯔꯣꯏꯕ ꯅꯨꯃꯤꯠꯅꯤ꯫ ꯉꯁꯤ ꯁꯦꯟꯐꯝ ꯑꯗꯨ ꯄꯤꯍꯧꯗ꯭ꯔꯕꯗꯤ ꯇꯤꯚꯤꯁꯤꯡ ꯑꯗꯨ ꯑꯇꯣꯞꯄꯗ ꯂꯣꯏꯅ ꯄꯤꯊꯣꯛꯈ꯭ꯔꯒꯅꯤ꯫ ꯑꯩꯒꯤ ꯄꯤꯈꯤꯕ ꯁꯦꯟꯐꯝ ꯑꯗꯨꯁꯨ ꯂꯣꯏꯅ ꯃꯥꯡꯈ꯭ꯔꯒꯅꯤ꯫" ꯋꯥꯍꯩ ꯑꯁꯤ ꯇꯥꯔꯒ ꯚꯥꯁꯀꯔꯅ ꯃꯥꯒꯤ ꯕꯦꯒꯇꯒꯤ ꯂꯥꯈ 2 ꯑꯗꯨ ꯂꯧꯊꯣꯔꯛꯇꯨꯅ ꯑꯦꯟꯊꯣꯅꯤꯒꯤ ꯃꯈꯨꯠꯇ ꯁꯤꯟꯅꯔꯝꯃꯤ꯫ ꯃꯇꯧ ꯑꯁꯤꯗ ꯁꯝꯕꯥꯗꯤ ꯌꯥꯝꯅ ꯉꯛꯂꯗꯨꯅ ꯍꯪꯂꯛꯏ, "ꯅꯪꯗꯤ ꯑꯁꯨꯛ ꯌꯥꯝꯕ ꯁꯦꯟꯐꯝꯁꯤ ꯀꯗꯥꯏꯗꯒꯤ ꯊꯧꯔꯥꯡ ꯇꯧꯔꯛꯄꯅꯣ?" ꯚꯥꯁꯀꯔꯅ ꯁꯦꯟꯐꯝ ꯑꯗꯨ ꯕꯦꯡꯛꯀꯤ ꯂꯣꯀꯔꯗ ꯊꯝꯂꯝꯗꯅ ꯃꯥꯒꯤ ꯕꯦꯒꯇ ꯍꯥꯞꯇꯨꯅ ꯄꯨꯔꯛꯈꯤꯕꯅꯤ꯫ ꯃꯔꯝꯗꯤ ꯅꯨꯃꯤꯠ ꯑꯁꯤ ꯐ꯭ꯔꯥꯏꯗꯦ ꯑꯣꯏꯕꯅ ꯁꯦꯇꯔꯗꯦꯒ ꯁꯟꯗꯦꯒ ꯕꯦꯡꯛ ꯁꯨꯇꯤ ꯂꯩꯕꯅ ꯅꯨꯃꯤꯠ ꯅꯤꯅꯤ ꯑꯁꯤꯗ ꯑꯦꯟꯊꯣꯅꯤꯅ ꯇꯤꯚꯤꯁꯤꯡ ꯑꯗꯨ ꯌꯣꯟꯗꯨꯅ ꯄꯩꯁꯥ ꯄꯤꯔꯛꯄꯒ ꯕꯦꯡꯛꯀꯤ ꯂꯣꯀꯔꯗ ꯑꯃꯨꯛ ꯊꯝꯈꯤꯒꯦ ꯍꯥꯏꯅ ꯈꯟꯗꯨꯅ ꯂꯧꯊꯣꯔꯛꯈꯤꯕꯅꯤ꯫ ꯋꯥꯔꯤ ꯑꯁꯤ ꯇꯥꯔꯒ ꯁꯝꯕꯥ ꯑꯃꯁꯨꯡ ꯑꯦꯟꯊꯣꯅꯤ ꯌꯥꯝꯅ ꯉꯛꯂꯝꯃꯤ꯫ ꯚꯥꯁꯀꯔꯅ ꯑꯃꯨꯛ ꯍꯥꯏꯔꯛꯏ, "ꯑꯁꯨꯛ ꯌꯥꯝꯅ ꯋꯥꯔꯕ ꯄꯨꯟꯁꯤ ꯑꯁꯤꯗ ꯑꯋꯥꯕ ꯀꯌꯥꯝ ꯈꯥꯡꯈꯤꯒꯅꯤ? ꯕꯦꯡꯛꯇꯒꯤ ꯊꯕꯛ ꯇꯠꯂꯕꯁꯨ ꯑꯩ ꯌꯥꯔꯦ꯫" ꯚꯥꯁꯀꯔꯒꯤ ꯊꯃꯣꯏ ꯁꯣꯛꯄ ꯋꯥꯍꯩꯁꯤꯡ ꯑꯁꯤ ꯇꯥꯔꯒ ꯑꯦꯟꯊꯣꯅꯤꯅ ꯈꯨꯝꯂꯛꯏ, "ꯍꯧꯖꯤꯛ ꯏꯟꯗꯤꯌꯥꯗ ꯇꯤꯚꯤꯒꯤ ꯗꯤꯃꯥꯟ ꯑꯁꯤ ꯈ꯭ꯋꯥꯏꯗꯒꯤ ꯋꯥꯡꯂꯤꯕꯅꯤ꯫ ꯑꯗꯨꯕꯨ ꯑꯇꯣꯞꯄ ꯀꯟꯇ꯭ꯔꯤꯗꯒꯤ ꯄꯨꯔꯛꯄꯅ ꯇꯦꯛꯁ ꯌꯥꯝꯅꯁꯨ ꯋꯥꯡꯏ꯫ ꯃꯔꯝ ꯑꯁꯤꯅ ꯇꯤꯚꯤ ꯑꯃꯒꯤ ꯃꯃꯜ 30,000ꯃꯨꯛ ꯆꯤꯡꯏ꯫ ꯑꯗꯨꯕꯨ ꯑꯩꯈꯣꯏꯅ ꯇ꯭ꯔꯤꯛ ꯑꯃ ꯇꯧꯔꯕꯗꯤ ꯇꯦꯛꯁꯁꯤꯡ ꯑꯁꯤ ꯌꯥꯝꯗꯅ ꯊꯕꯛ ꯄꯨꯝꯅꯃꯛ ꯄꯥꯡꯊꯣꯛꯄ ꯌꯥꯒꯅꯤ꯫ ꯏꯟꯗꯤꯌꯥꯗ ꯁ꯭ꯄꯦꯌꯔ ꯄꯥꯔꯠꯁꯤꯡ ꯏꯝꯄꯣꯔꯠ ꯇꯧꯕꯗ ꯇꯦꯛꯁ ꯑꯃꯠꯇ ꯂꯧꯗꯦ꯫ ꯃꯔꯝ ꯑꯁꯤꯅ ꯑꯩꯈꯣꯏꯅ ꯁ꯭ꯄꯦꯌꯔ ꯄꯥꯔꯠꯁꯤꯡꯒꯤ ꯃꯤꯡꯗ ꯇꯤꯚꯤ ꯏꯝꯄꯣꯔꯠ ꯇꯧꯁꯤ꯫ ꯃꯁꯤ ꯌꯥꯅꯅꯕ ꯄꯣꯔꯠꯀꯤ ꯑꯣꯐꯤꯁꯔꯁꯤꯡꯗ ꯄꯩꯁꯥ ꯈꯔ ꯄꯤꯊꯣꯛꯈꯤꯁꯤ꯫ ꯑꯁꯨꯝꯅ ꯇꯧꯔꯕꯗꯤ 30,000ꯒꯤ ꯇꯤꯚꯤ ꯑꯗꯨ 12,000ꯗ ꯂꯧꯕ ꯌꯥꯔꯒꯅꯤ꯫ ꯇꯤꯚꯤ 12,000ꯗ ꯂꯧꯕ ꯑꯗꯨ ꯑꯩꯈꯣꯏꯅ ꯁꯔꯨꯛ ꯑꯃ ꯍꯥꯞꯀꯠꯇꯨꯅ 24,000ꯗ ꯌꯣꯜꯂꯕꯁꯨ ꯃꯤꯌꯥꯝꯅ ꯍꯣꯡꯂꯦ ꯍꯥꯏꯗꯨꯅ ꯃꯨꯟꯅꯔꯒꯅꯤ꯫ ꯁꯦꯟꯗꯣꯡꯁꯨ ꯌꯥꯝꯅ ꯐꯪꯒꯅꯤ꯫" ꯑꯦꯟꯊꯣꯅꯤꯒꯤ ꯌꯥꯝꯅ ꯐꯖꯔꯕ ꯑꯥꯏꯗꯤꯌꯥ ꯑꯁꯤꯗ ꯃꯈꯣꯏ ꯌꯥꯝꯅ ꯍꯔꯥꯎꯅꯔꯝꯃꯤ꯫ ꯃꯊꯪꯒꯤ ꯅꯨꯃꯤꯠꯇ ꯚꯥꯁꯀꯔꯅ ꯊꯦꯡꯂꯕ ꯐꯥꯎꯕ ꯌꯥꯝꯅ ꯋꯥꯅ ꯑꯦꯟꯊꯣꯅꯤ ꯑꯃꯁꯨꯡ ꯁꯝꯕꯥꯕꯨ ꯍꯜꯂꯛꯄ ꯉꯥꯏꯗꯨꯅ ꯂꯩꯔꯝꯃꯤ꯫ ꯉꯥꯏꯍꯥꯛ ꯂꯩꯔꯒ ꯑꯦꯟꯊꯣꯅꯤ ꯑꯃꯁꯨꯡ ꯁꯝꯕꯥ ꯚꯥꯁꯀꯔꯒꯤ ꯃꯅꯥꯛꯇ ꯂꯥꯛꯂꯝꯃꯤ꯫ ꯑꯗꯨꯒ ꯁꯝꯕꯥꯅ ꯍꯥꯏꯔꯛꯏ, "ꯑꯩꯈꯣꯏꯗꯤ ꯄꯨꯝꯂꯣꯏ ꯂꯣꯏꯔꯦ꯫" ꯋꯥꯍꯩ ꯑꯁꯤ ꯇꯥꯕꯗ ꯚꯥꯁꯀꯔ ꯌꯥꯝꯅ ꯃꯤꯄꯥꯏꯔꯝꯃꯤ꯫ ꯑꯗꯨꯒ ꯑꯦꯟꯊꯣꯅꯤꯅ ꯑꯃꯨꯛ ꯅꯣꯛꯂꯒ ꯍꯥꯏꯔꯛꯏ, "ꯁꯥꯔ, ꯑꯩꯈꯣꯏꯒꯤ ꯇꯤꯚꯤ ꯄꯨꯝꯅꯃꯛ ꯂꯣꯏꯅ ꯌꯣꯟꯕ ꯂꯣꯏꯈ꯭ꯔꯦ꯫ ꯁꯥꯔꯒꯤ ꯂꯥꯈ 2 ꯑꯗꯨ ꯁꯤꯗ ꯂꯩꯔꯦ꯫ ꯑꯗꯣ ꯁꯥꯔꯒꯤ ꯑꯍꯦꯟꯕ ꯑꯊꯨꯡꯕ ꯁꯔꯨꯛꯁꯨ ꯌꯥꯎꯔꯕꯅꯤ꯫" ꯑꯁꯨꯝꯅ ꯍꯥꯏꯗꯨꯅ ꯑꯦꯟꯊꯣꯅꯤꯅ ꯚꯥꯁꯀꯔꯒꯤ ꯃꯈꯨꯠꯇ ꯁꯦꯟꯐꯝꯁꯤꯡ ꯑꯗꯨ ꯁꯤꯟꯅꯔꯝꯃꯤ꯫ ꯚꯥꯁꯀꯔ ꯌꯥꯝꯅ ꯍꯔꯥꯎꯖꯔꯝꯃꯤ, ꯃꯔꯝꯗꯤ ꯅꯨꯃꯤꯠ ꯑꯁꯤꯗ ꯃꯥꯅ ꯕꯦꯡꯛꯇꯒꯤ ꯂꯧꯊꯣꯛꯈꯤꯕ ꯁꯦꯟꯐꯝ ꯑꯗꯨ ꯐꯪꯗ꯭ꯔꯕꯗꯤ ꯊꯕꯛ ꯇꯠꯄꯗ ꯅꯠꯇꯅ ꯍꯦꯟꯅ ꯑꯋꯥꯕ ꯇꯥꯒꯗꯧꯔꯤꯕꯅꯤ꯫ ꯑꯦꯟꯊꯣꯅꯤꯅ ꯚꯥꯁꯀꯔꯗ ꯊꯥꯒꯠꯄ ꯐꯣꯡꯗꯣꯛꯂꯝꯃꯤ, ꯃꯔꯝꯗꯤ ꯚꯥꯁꯀꯔꯅ ꯃꯍꯥꯛꯄꯨ ꯊꯥꯖꯗꯨꯅ ꯁꯦꯟꯐꯝ ꯑꯗꯨ ꯄꯤꯔꯛꯈꯤꯕꯒꯤꯗꯃꯛꯇ꯫ ꯃꯊꯪꯒꯤ ꯅꯨꯃꯤꯠ ꯑꯁꯤ ꯃꯟꯗꯦ ꯑꯣꯏꯗꯨꯅ ꯚꯥꯁꯀꯔꯅ ꯑꯌꯨꯛ ꯉꯟꯅ ꯕꯦꯡꯛꯇ ꯂꯥꯛꯇꯨꯅ ꯂꯥꯈ 2 ꯑꯗꯨ ꯂꯣꯀꯔꯗ ꯍꯥꯞꯆꯤꯟꯈꯤ꯫ ꯑꯁꯨꯝꯅ ꯊꯧꯗꯣꯛ ꯑꯁꯤꯗꯒꯤ ꯚꯥꯁꯀꯔ, ꯁꯝꯕꯥ ꯑꯃꯁꯨꯡ ꯑꯦꯟꯊꯣꯅꯤ ꯃꯈꯣꯏ ꯑꯍꯨꯝ ꯄꯥꯔꯠꯅꯔ ꯑꯣꯏꯔꯝꯃꯤ꯫ ꯚꯥꯁꯀꯔꯅ ꯕꯦꯡꯛꯇꯒꯤ ꯂꯣꯟꯅ ꯄꯩꯁꯥ ꯂꯧꯊꯣꯛꯇꯨꯅ ꯑꯦꯟꯊꯣꯅꯤꯗ ꯄꯤꯔꯒ ꯑꯦꯟꯊꯣꯅꯤꯅ ꯇꯤꯚꯤ ꯏꯝꯄꯣꯔꯠ ꯇꯧꯗꯨꯅ ꯑꯇꯣꯡꯕ ꯄꯩꯁꯥꯁꯤꯡ ꯑꯗꯨ ꯃꯈꯣꯏ ꯑꯍꯨꯝ ꯌꯦꯟꯅꯔꯝꯃꯤ꯫ ꯃꯈꯣꯏꯅ ꯄꯣꯔꯠꯀꯤ ꯑꯣꯐꯤꯁꯔꯁꯤꯡ ꯑꯗꯨꯒꯁꯨ ꯁꯛ ꯈꯪꯅꯗꯨꯅ ꯄꯥꯔꯇꯤꯁꯨ ꯄꯨꯟꯅ ꯇꯧꯗꯨꯅ ꯄꯨꯜꯂꯝꯃꯤ꯫ ꯊꯧꯗꯣꯛꯁꯤꯡ ꯑꯁꯤꯗꯒꯤ ꯇꯞꯅ ꯇꯞꯅ ꯚꯥꯁꯀꯔꯒꯤ ꯇꯣꯜꯂꯝꯕ ꯄꯩꯁꯥꯁꯤꯡ ꯑꯗꯨꯁꯨ ꯄꯨꯝꯅꯃꯛ ꯁꯤꯡꯗꯣꯛꯈꯤ꯫ ꯚꯥꯁꯀꯔꯒꯤ ꯑꯑꯣꯟꯕ ꯃꯇꯧ ꯑꯁꯤ ꯎꯔꯒ ꯁꯨꯃꯇꯤꯅ ꯑꯔꯥꯟꯕ ꯊꯕꯛ ꯇꯧꯔꯕ꯭ꯔꯥ ꯍꯥꯏꯅ ꯆꯤꯡꯅꯔꯝꯃꯤ꯫ ꯚꯥꯁꯀꯔꯅ ꯁꯨꯃꯇꯤꯒꯤ ꯆꯤꯡꯅꯕ ꯑꯗꯨ ꯀꯣꯛꯅꯅꯕ ꯍꯥꯏꯗꯨꯅ ꯃꯃꯥꯟꯅꯕꯁꯤꯡꯒ ꯄꯨꯟꯗꯨꯅ ꯕꯤꯖꯤꯅꯦꯁ ꯇꯧꯔꯤ ꯍꯥꯏꯅ ꯍꯥꯏꯔꯝꯃꯤ꯫ ꯃꯊꯪꯒꯤ ꯁꯤꯟꯗ ꯚꯥꯁꯀꯔꯅ ꯃꯆꯥꯅꯨꯄꯥꯒꯤ ꯕꯥꯔꯊꯗꯦ ꯄꯥꯔꯇꯤ ꯑꯃ ꯌꯥꯝꯅ ꯆꯥꯎꯅ ꯁꯤꯜꯂꯤ꯫ ꯚꯥꯁꯀꯔꯒꯤ ꯃꯇꯧ ꯑꯁꯤꯗ ꯃꯈꯣꯏꯒꯤ ꯃꯔꯤ ꯃꯇꯥ ꯄꯨꯝꯅꯃꯛ ꯌꯥꯝꯅ ꯉꯛꯂꯛꯄ ꯐꯥꯎꯅꯔꯝꯃꯤ꯫ ꯄꯥꯔꯇꯤ ꯑꯁꯤꯗ ꯁꯝꯕꯥ ꯑꯃꯁꯨꯡ ꯑꯦꯟꯊꯣꯅꯤꯁꯨ ꯂꯥꯛꯏ꯫ ꯑꯦꯟꯊꯣꯅꯤꯅ ꯚꯥꯁꯀꯔ ꯑꯃꯁꯨꯡ ꯁꯝꯕꯥꯗ ꯍꯥꯏꯔꯛꯏ, "ꯑꯃꯦꯔꯤꯀꯥꯗ ꯑꯩꯒꯤ ꯏꯆꯥꯅꯨꯄꯥ ꯑꯗꯨ ꯖꯣꯕ ꯐꯪꯂꯦ꯫ ꯏꯆꯥꯅꯨꯄꯥꯅ ꯑꯩꯕꯨꯁꯨ ꯑꯃꯦꯔꯤꯀꯥꯗ ꯂꯥꯛꯅꯕ ꯍꯥꯏꯔꯛꯂꯦ꯫ ꯑꯩꯅ ꯃꯐꯝ ꯑꯗꯨꯗ ꯆꯠꯈ꯭ꯔꯕꯗꯤ ꯑꯩꯒꯤ ꯕꯤꯖꯤꯅꯦꯁ ꯑꯁꯤ ꯄꯨꯝꯅꯃꯛ ꯂꯦꯞꯈ꯭ꯔꯒꯅꯤ꯫ ꯑꯩꯅ ꯉꯁꯤ ꯐꯥꯎꯕ ꯇꯥꯜꯂꯛꯂꯤꯕ ꯁꯦꯟꯐꯝꯁꯤꯡ ꯑꯗꯨ ꯏꯆꯥꯅꯨꯄꯥ ꯑꯗꯨꯒꯤ ꯃꯍꯩ ꯇꯝꯅꯕꯒꯤꯅꯤ꯫ ꯍꯧꯖꯤꯛꯇꯤ ꯃꯗꯨꯒꯤ ꯃꯊꯧ ꯇꯥꯗ꯭ꯔꯦ꯫ ꯑꯩꯉꯣꯟꯗ ꯂꯨꯄꯥ ꯑꯃꯠꯇꯁꯨ ꯂꯦꯝꯍꯧꯗ꯭ꯔꯦ꯫ ꯑꯗꯨꯅ ꯑꯩꯅ ꯑꯃꯦꯔꯤꯀꯥ ꯆꯠꯇ꯭ꯔꯤꯉꯩꯁꯤꯗ ꯑꯩꯈꯣꯏ ꯑꯍꯨꯝ ꯌꯥꯝꯅ ꯆꯥꯎꯕ ꯗꯤꯜ ꯑꯃ ꯇꯧꯁꯤ꯫ ꯃꯗꯨꯒꯤ ꯑꯇꯣꯡꯕ ꯄꯩꯁꯥꯁꯤꯡ ꯑꯗꯨ ꯑꯩꯈꯣꯏ ꯑꯍꯨꯝ ꯌꯦꯟꯅꯁꯤ꯫ ꯃꯗꯨꯒꯤ ꯄꯩꯁꯥ ꯑꯗꯨꯅ ꯑꯩꯁꯨ ꯑꯃꯦꯔꯤꯀꯥꯗ ꯇꯧꯕ ꯌꯥꯕ ꯕꯤꯖꯤꯅꯦꯁ ꯑꯃ ꯇꯧꯔꯨꯔꯒꯦ꯫" ꯑꯦꯟꯊꯣꯅꯤꯅ ꯑꯃꯨꯛ ꯃꯈꯥ ꯇꯥꯅ ꯍꯥꯏꯔꯛꯏ, "ꯃꯊꯪꯒꯤ ꯆꯌꯣꯜ ꯑꯁꯤꯗ ꯗꯨꯕꯥꯏꯗ ꯌꯥꯝꯅ ꯇꯥꯡꯕ ꯒꯥꯔꯤ ꯑꯍꯨꯝ ꯂꯥꯛꯀꯗꯧꯔꯤ꯫ ꯒꯥꯔꯤꯁꯤꯡ ꯑꯗꯨꯒꯤ ꯆꯦ ꯆꯥꯡ ꯑꯃꯠꯇ ꯌꯥꯎꯗꯦ꯫ ꯀꯔꯤꯒꯨꯝꯕ ꯑꯩꯈꯣꯏꯅ ꯒꯥꯔꯤꯁꯤꯡ ꯑꯗꯨ ꯂꯧꯗꯨꯅ ꯗꯤꯂꯔꯗ ꯌꯣꯜꯂꯕꯗꯤ ꯑꯩꯈꯣꯏꯒꯤ ꯄꯨꯟꯁꯤ ꯑꯁꯤ ꯑꯑꯣꯟꯕ ꯑꯃ ꯑꯣꯏꯈ꯭ꯔꯒꯅꯤ꯫ ꯃꯁꯤꯒꯤ ꯗꯤꯜ ꯑꯁꯤꯒꯤ ꯑꯣꯏꯅ ꯑꯩꯈꯣꯏꯗ ꯂꯥꯈ 10ꯒꯤ ꯃꯊꯧ ꯇꯥꯏ꯫ ꯑꯩꯈꯣꯏꯅ ꯈꯪꯏ ꯃꯗꯨꯗꯤ ꯃꯇꯝ ꯑꯁꯤꯗ ꯂꯨꯄꯥ ꯂꯥꯈ 1ꯒꯤ ꯃꯃꯜ ꯑꯗꯨ ꯌꯥꯝꯅ ꯌꯥꯝꯃꯤ ꯍꯥꯏꯕ꯫ ꯚꯥꯁꯀꯔꯅ ꯑꯦꯟꯊꯣꯅꯤꯒꯤ ꯄ꯭ꯂꯥꯟꯁꯤꯡ ꯑꯁꯤ ꯂꯣꯏꯅ ꯇꯥꯔꯒ ꯂꯨꯄꯥ ꯂꯥꯈ 10 ꯍꯥꯏꯕ ꯑꯗꯨꯗ ꯉꯛꯇꯨꯅ ꯈꯨꯝꯂꯛꯏ, "ꯀꯔꯤ ꯍꯥꯏꯕ? ꯂꯥꯈ 1 2ꯁꯨ ꯅꯠꯇꯕ ꯂꯥꯈ 10? ꯂꯥꯈ 10 ꯑꯁꯤꯗꯤ ꯌꯥꯝꯅ ꯌꯥꯝꯕ ꯁꯦꯟꯐꯝꯅꯤ꯫ ꯕꯦꯡꯛꯅ ꯁꯣꯏꯗꯅ ꯆꯤꯡꯅꯒꯅꯤ꯫ ꯀꯃꯥꯏ ꯇꯧꯒꯅꯤ?" ꯑꯁꯨꯝꯅ ꯍꯥꯏꯗꯨꯅ ꯋꯥꯈꯜ ꯉꯥꯏꯍꯥꯛ ꯈꯜꯂꯗꯨꯅ ꯚꯥꯁꯀꯔꯅ ꯄ꯭ꯂꯥꯟ ꯑꯗꯨ ꯇꯧꯔꯁꯤ ꯍꯥꯏꯅ ꯃꯈꯣꯏ ꯑꯍꯨꯝ ꯌꯥꯅꯔꯝꯃꯤ꯫ ꯃꯊꯪꯒꯤ ꯁꯤꯟꯗ ꯚꯥꯁꯀꯔꯅ ꯎꯄꯥꯏ ꯑꯃ ꯇꯧꯗꯨꯅ ꯕꯦꯡꯛꯇꯒꯤ ꯂꯥꯈ 10 ꯑꯗꯨ ꯂꯧꯊꯣꯔꯛꯇꯨꯅ ꯑꯦꯟꯊꯣꯅꯤꯗ ꯄꯤꯔꯝꯃꯤ꯫ ꯃꯈꯣꯏꯅ ꯄꯣꯠ ꯑꯗꯨꯗ ꯗꯦꯂꯤꯚꯔꯤ ꯂꯧꯅꯅꯕ ꯍꯥꯏꯗꯨꯅ ꯂꯥꯛꯂꯝꯃꯤ꯫ ꯑꯗꯨꯒ ꯗꯦꯂꯤꯚꯔꯤ ꯑꯗꯨ ꯂꯧꯗꯨꯅ ꯗꯤꯂꯔ ꯑꯗꯨꯗ ꯄꯤꯕ ꯂꯥꯛꯄꯗꯗꯤ ꯗꯤꯂꯔ ꯑꯗꯨ ꯄꯨꯂꯤꯁꯅ ꯍꯥꯟꯅ ꯐꯥꯈꯤꯗꯨꯅ ꯂꯩꯔꯝꯗ꯭ꯔꯦ꯫ ꯃꯔꯝ ꯑꯁꯤꯗꯒꯤ ꯃꯈꯣꯏ ꯑꯍꯨꯝꯗꯤ ꯇꯧꯐꯝ ꯈꯪꯗꯅ ꯂꯩꯅꯔꯝꯃꯤ꯫ ꯇꯥꯟꯖꯥ ꯑꯁꯤꯗ ꯚꯥꯁꯀꯔꯒꯤ ꯋꯥꯈꯜꯗ ꯑꯥꯏꯗꯤꯌꯥ ꯑꯃ ꯂꯥꯛꯏ꯫ ꯚꯥꯁꯀꯔꯅ ꯒꯥꯔꯤ ꯑꯍꯨꯝ ꯑꯗꯨ ꯒꯚꯔꯟꯃꯦꯟꯠꯀꯤ ꯅꯝꯕꯔ ꯅꯞꯁꯤꯜꯂꯝꯃꯤ, ꯑꯗꯨꯒ ꯑꯅꯦꯛꯄ ꯃꯤꯑꯣꯏ ꯈꯔ ꯄꯣꯂꯤꯇꯤꯛꯁꯀꯤ ꯃꯤ ꯁꯥꯍꯜꯂꯝꯃꯤ, ꯑꯗꯨꯒ ꯒꯥꯔꯤꯁꯤꯡ ꯑꯗꯨꯗ ꯇꯣꯡꯍꯜꯂꯝꯃꯤ꯫ ꯕꯥꯔꯗ ꯗꯥꯟꯁ ꯇꯧꯕꯤ ꯅꯨꯄꯤ ꯑꯃꯁꯨ ꯅꯦꯛꯇꯨꯅ ꯐꯤꯜꯝ ꯑꯦꯛꯇ꯭ꯔꯦꯁ ꯁꯥꯍꯜꯂꯒ ꯒꯥꯔꯤ ꯑꯗꯨꯗ ꯇꯣꯡꯍꯟꯗꯨꯅ ꯆꯦꯛ ꯄꯣꯁꯠ ꯑꯗꯨ ꯂꯥꯟꯊꯣꯛꯍꯜꯂꯝꯃꯤ꯫ ꯄꯨꯂꯤꯁꯁꯤꯡꯅꯁꯨ ꯃꯈꯣꯏꯕꯨ VIPꯅꯤ ꯈꯟꯗꯨꯅ ꯋꯥꯍꯪ ꯄꯥꯎꯍꯪ ꯌꯥꯝꯅ ꯇꯧꯗꯅ ꯊꯥꯗꯣꯛꯈꯤ꯫ ꯑꯁꯨꯝꯅ ꯃꯈꯣꯏꯅ ꯒꯥꯔꯤ ꯑꯍꯨꯝ ꯑꯗꯨ ꯒꯣꯋꯥꯗ ꯄꯨꯗꯨꯅ ꯌꯥꯝꯂꯕ ꯃꯃꯜꯗ ꯒꯥꯔꯤꯁꯤꯡ ꯑꯗꯨ ꯌꯣꯟꯊꯣꯛꯂꯝꯃꯤ꯫ ꯃꯈꯣꯏꯅ ꯒꯣꯋꯥꯗꯒꯤ ꯍꯜꯂꯛꯇꯨꯅ ꯃꯨꯝꯕꯥꯏꯗ ꯂꯥꯛꯈꯤ꯫ ꯑꯦꯟꯊꯣꯅꯤꯗꯤ ꯃꯨꯝꯕꯥꯏ ꯌꯧꯔꯛꯄꯒ ꯑꯃꯦꯔꯤꯀꯥꯗ ꯆꯠꯈꯤ꯫ ꯃꯊꯪꯒꯤ ꯅꯨꯃꯤꯠꯇ ꯚꯥꯁꯀꯔꯅ ꯄꯩꯁꯥꯁꯤꯡ ꯑꯗꯨ ꯕꯦꯡꯛꯇ ꯄꯨꯗꯨꯅ ꯂꯥꯛꯄꯗꯗꯤ ꯃꯐꯝ ꯑꯗꯨꯗ ꯄꯨꯂꯤꯁꯁꯤꯡ ꯑꯃꯁꯨꯡ RBI officer ꯂꯥꯛꯇꯨꯅ ꯂꯩꯔꯝꯃꯤ꯫ ꯕꯦꯡꯛ ꯑꯁꯤꯗ ꯔꯤꯖꯅꯦꯜ ꯃꯦꯅꯦꯖꯔ ꯑꯃꯁꯨꯡ ꯔꯤꯖꯅꯦꯜ ꯑꯦꯁꯤꯁꯇꯦꯟꯠꯅ ꯌꯥꯝꯅ ꯆꯥꯎꯔꯕ ꯁꯦꯟꯐꯝ ꯑꯃꯗ ꯊꯣꯛꯀꯤ ꯇꯧꯈ꯭ꯔꯦ ꯍꯥꯏꯗꯨꯅ ꯌꯦꯡꯁꯤꯟꯕ ꯂꯥꯛꯈꯤꯕ ꯑꯣꯏꯔꯝꯃꯤ꯫ ꯊꯧꯗꯣꯛꯁꯤꯡ ꯑꯗꯨꯒꯤ ꯃꯔꯛꯇ ꯚꯥꯁꯀꯔꯅ ꯄꯩꯁꯥꯁꯤꯡ ꯑꯗꯨ ꯃꯇꯧ ꯀꯔꯝꯅ ꯊꯝꯒꯅꯤ ꯈꯟꯕꯗ ꯃꯊꯥ ꯌꯥꯝꯅ ꯁꯥꯔꯝꯃꯤ꯫ ꯕꯦꯡꯛ ꯑꯁꯤꯗ ꯖꯦꯅꯦꯔꯦꯜ ꯃꯦꯅꯦꯖꯔꯁꯨ ꯂꯥꯛꯂꯝꯃꯤ꯫ ꯃꯍꯥꯛꯅ ꯑꯁꯨꯝ ꯂꯥꯛꯄꯗ ꯚꯥꯁꯀꯔꯒꯤ ꯕ꯭ꯔꯤꯐ ꯀꯦꯁ ꯑꯗꯨ ꯎꯕꯗ ꯆꯤꯡꯅꯔꯗꯨꯅ ꯀꯔꯤꯅꯣ ꯍꯥꯏꯅ ꯍꯪꯕꯗ ꯚꯥꯁꯀꯔꯅ ꯈꯨꯝꯂꯛꯏ, "ꯁꯥꯔ, ꯃꯇꯝ ꯈꯔ ꯁꯨꯇꯤ ꯑꯣꯏꯕꯗꯨꯗ ꯑꯩꯅ ꯑꯩꯒꯤ ꯈꯨꯡꯒꯪꯗ ꯆꯠꯂꯨꯕꯅꯤ꯫ ꯃꯐꯝ ꯑꯗꯨꯗꯒꯤ ꯕꯦꯡꯛꯁꯤꯗ ꯍꯦꯛꯇ ꯂꯥꯛꯂꯕ꯫ ꯑꯗꯨꯅ ꯕ꯭ꯔꯤꯐ ꯀꯦꯁ ꯑꯁꯤ ꯌꯥꯎꯔꯛꯄꯅꯤ꯫" ꯑꯁꯨꯝꯅ ꯍꯥꯏꯅꯗꯨꯅ ꯕ꯭ꯔꯤꯐ ꯀꯦꯁ ꯑꯗꯨ ꯍꯥꯡꯗꯨꯅ ꯌꯦꯡꯕꯗꯗꯤ ꯐꯤꯔꯣꯜ ꯉꯥꯛꯇ ꯌꯥꯎꯔꯝꯈꯤ꯫ ꯚꯥꯁꯀꯔꯅ ꯇꯥꯟꯖꯥ ꯌꯦꯡꯗꯨꯅ ꯕ꯭ꯔꯤꯐ ꯀꯦꯁꯇꯒꯤ ꯄꯩꯁꯥꯁꯤꯡ ꯑꯗꯨ ꯂꯣꯀꯔꯗ ꯃꯐꯝ ꯆꯥꯅ ꯍꯥꯟꯅ ꯊꯝꯈꯤꯕꯅ ꯕ꯭ꯔꯤꯐ ꯀꯦꯁ ꯑꯗꯨꯗ ꯄꯩꯁꯥꯁꯤꯡ ꯑꯗꯨ ꯌꯥꯎꯔꯝꯗꯕꯅꯤ꯫ ꯃꯊꯪꯒꯤ ꯁꯤꯟꯗ ꯚꯥꯁꯀꯔꯅ ꯁꯝꯕꯥꯗ ꯑꯁꯤꯒꯨꯝꯂꯕ ꯊꯕꯛ ꯑꯁꯤ ꯑꯃꯨꯛ ꯍꯟꯅ ꯇꯧꯔꯔꯣꯏ ꯍꯥꯏꯅ ꯍꯥꯏꯔꯝꯃꯤ꯫ ꯁꯝꯕꯥꯗꯤ ꯀ꯭ꯂꯥꯔꯛꯀꯤ ꯊꯕꯛ ꯑꯗꯨ ꯊꯥꯗꯣꯛꯇꯨꯅ ꯁ꯭ꯃꯒ꯭ꯂꯤꯡꯒꯤ ꯊꯕꯛꯁꯨ ꯇꯧꯗꯨꯅ ꯂꯩꯔꯝꯃꯤ꯫ ꯚꯥꯁꯀꯔꯗ ꯂꯨꯄꯥ ꯂꯥꯈ 5 ꯂꯦꯝꯗꯨꯅ ꯂꯩꯔꯝꯃꯤ꯫ ꯚꯥꯁꯀꯔꯅ ꯃꯥꯒꯤ ꯅꯨꯄꯤꯅ ꯄꯥꯝꯖꯕ ꯑꯆꯥꯔꯒꯤ ꯕꯤꯖꯤꯅꯦꯁ ꯑꯗꯨ ꯇꯧꯍꯟꯕꯤꯔꯝꯃꯤ ꯑꯃꯁꯨꯡ ꯃꯍꯥꯛꯀꯤ ꯒꯥꯔꯤ ꯑꯃꯁꯨ ꯂꯩꯔꯝꯃꯤ꯫ ꯚꯥꯁꯀꯔꯒꯤ ꯃꯅꯥꯎꯅꯨꯄꯥ ꯑꯃꯁꯨ ꯂꯩ꯫ ꯃꯅꯥꯎꯅꯨꯄꯥ ꯑꯗꯨ ꯂꯟꯗꯟꯒꯤ ꯌꯨꯅꯤꯚꯔꯁꯤꯇꯤ ꯑꯃꯗ ꯁꯤꯠ ꯐꯪꯂꯦ ꯍꯥꯏꯗꯨꯅ ꯂꯟꯗꯟꯗ ꯂꯥꯏꯔꯤꯛ ꯇꯝꯂꯨꯅꯕ ꯍꯥꯏꯗꯨꯅ ꯊꯥꯈꯤ꯫ ꯅꯣꯡꯃ ꯕꯦꯡꯛꯀꯤ ꯆꯤꯌꯔꯃꯦꯟ ꯑꯗꯨ ꯕꯦꯡꯛꯇ ꯂꯥꯛꯂꯝꯃꯤ, ꯑꯗꯨꯒ ꯚꯥꯁꯀꯔꯗ ꯍꯥꯏꯔꯛꯏ, "ꯑꯩꯈꯣꯏꯒꯤ ꯔꯤꯖꯅꯦꯜ ꯃꯦꯅꯦꯖꯔ ꯑꯃꯁꯨꯡ ꯔꯤꯖꯅꯦꯜ ꯑꯦꯁꯤꯁꯇꯦꯟꯠ ꯑꯅꯤꯒꯤ ꯃꯔꯝꯗꯒꯤ ꯑꯩꯈꯣꯏꯒꯤ ꯕꯦꯡꯛ ꯑꯁꯤ ꯌꯥꯝꯅ ꯕꯗꯅꯥꯝ ꯆꯥꯔꯦ꯫ ꯑꯗꯨꯅ ꯑꯩꯅ ꯕꯦꯡꯛ ꯑꯁꯤꯗ ꯑꯑꯣꯟꯕ ꯈꯔ ꯁꯦꯝꯗꯣꯛꯀꯅꯤ꯫ ꯅꯍꯥꯛ ꯕꯦꯡꯛ ꯑꯁꯤꯒꯤ ꯑꯦꯁꯤꯁꯇꯦꯟꯠ ꯖꯦꯅꯦꯔꯦꯜ ꯃꯦꯅꯦꯖꯔ ꯑꯣꯏꯅ ꯍꯥꯞꯂꯕꯅꯤ, ꯑꯗꯨꯒ ꯅꯪꯒꯤ ꯁꯦꯂꯔꯤꯅ ꯂꯨꯄꯥ 19,000 ꯑꯣꯏꯔꯒꯅꯤ꯫ ꯃꯁꯤꯗꯒꯤ ꯍꯦꯟꯕ ꯄꯥꯝꯂꯕꯁꯨ ꯍꯥꯏꯔꯛꯎ꯫" ꯋꯥꯍꯩ ꯑꯁꯤ ꯇꯥꯕꯗ ꯚꯥꯁꯀꯔ ꯍꯔꯥꯎꯕꯒꯤ ꯃꯄꯥꯜ ꯅꯥꯏꯔꯝꯗꯦ꯫ ꯚꯥꯁꯀꯔꯅ ꯆꯤꯌꯔꯃꯦꯟꯗ ꯃꯥꯔꯨꯇꯤ 800 ꯑꯗꯨ ꯄꯤꯕꯤꯅꯕ ꯍꯥꯏꯖꯔꯝꯃꯤ꯫ ꯆꯤꯌꯔꯃꯦꯟ ꯑꯗꯨꯅ ꯚꯥꯁꯀꯔꯗ ꯒꯥꯔꯤ ꯑꯗꯨ ꯄꯤꯔꯛꯂꯝꯃꯤ꯫ ꯚꯥꯁꯀꯔꯅ ꯌꯥꯝꯅ ꯍꯔꯥꯎꯅ ꯒꯥꯔꯤ ꯑꯗꯨ ꯄꯨꯗꯨꯅ ꯃꯌꯨꯝꯗ ꯂꯥꯛꯏ꯫ ꯃꯇꯥꯡ ꯑꯁꯤꯗ ꯑꯍꯥꯟꯕ ꯁꯤꯟ ꯑꯗꯨ ꯑꯃꯨꯛ ꯎꯠꯂꯛꯏ꯫ CBI officer ꯂꯛꯁꯃꯟꯅ ꯚꯥꯁꯀꯔꯒꯤ ꯕꯦꯡꯛ ꯁ꯭ꯇꯦꯠꯃꯦꯟꯠ ꯑꯗꯨ ꯌꯦꯡꯕꯗ ꯌꯥꯝꯅ ꯉꯛꯂꯝꯃꯤ꯫ ꯚꯥꯁꯀꯔꯒꯤ ꯑꯦꯀꯥꯎꯟꯠꯇ ꯀ꯭ꯔꯣꯔ 100 ꯌꯥꯎꯗꯨꯅ ꯂꯩꯔꯝꯕ ꯑꯗꯨꯗ꯫ ꯑꯣꯐꯤꯁꯔ ꯂꯛꯁꯃꯟꯅ ꯍꯥꯏꯔꯛꯏ, "ꯅꯪꯅ ꯕꯦꯡꯛꯀꯤ ꯊꯕꯛ ꯃꯆꯥ ꯑꯃ ꯇꯧꯔꯒ ꯑꯁꯨꯛ ꯌꯥꯝꯕ ꯄꯩꯁꯥꯁꯤ ꯀꯗꯥꯏꯗꯒꯤꯅꯣ?" ꯋꯥꯍꯪ ꯑꯁꯤ ꯇꯥꯔꯒ ꯚꯥꯁꯀꯔ ꯉꯥꯏꯍꯥꯛ ꯋꯥꯈꯜ ꯈꯜꯂꯤ꯫ ꯃꯇꯥꯡ ꯑꯁꯤꯗꯒꯤ ꯋꯥꯔꯤ ꯑꯗꯨ ꯑꯃꯨꯛ ꯃꯈꯥ ꯇꯥꯅ ꯎꯠꯂꯛꯏ꯫ ꯆꯤꯌꯔꯃꯦꯟ ꯑꯗꯨꯅ ꯚꯥꯁꯀꯔꯕꯨ ꯖꯦꯅꯦꯔꯦꯜ ꯑꯦꯁꯤꯁꯇꯦꯟꯠ ꯃꯦꯅꯦꯖꯔ ꯍꯥꯞꯂꯕ ꯃꯇꯨꯡꯗ ꯍꯥꯏꯔꯛꯏ, "ꯑꯩꯈꯣꯏꯒꯤ ꯕꯦꯡꯛ ꯑꯁꯤꯒꯤ ꯌꯥꯝꯅ ꯃꯔꯨꯑꯣꯏꯕ ꯀꯁꯇꯃꯔ ꯈꯔ ꯂꯩ꯫ ꯃꯈꯣꯏꯁꯤꯡ ꯑꯁꯤ ꯑꯩꯈꯣꯏ ꯕꯦꯡꯛꯀꯤ ꯌꯥꯝꯅ ꯃꯔꯨ ꯑꯣꯏ꯫ ꯃꯈꯣꯏꯁꯤꯡꯒꯤ ꯃꯅꯨꯡꯗꯒꯤ ꯍꯔꯁꯠ ꯃꯦꯍꯇꯥ ꯀꯧꯕ ꯑꯃ ꯌꯥꯎꯔꯤ꯫ ꯃꯍꯥꯛꯀꯤ ꯑꯦꯀꯥꯎꯟꯠ ꯑꯗꯨ ꯅꯪꯅ ꯉꯁꯤꯗꯒꯤ ꯄꯔꯁꯅꯦꯂꯤ ꯍꯦꯟꯗꯜ ꯇꯧꯒꯗꯕꯅꯤ꯫" ꯑꯦꯁꯤꯁꯇꯦꯟꯠꯀꯤ ꯋꯥ ꯑꯗꯨ ꯚꯥꯁꯀꯔꯁꯨ ꯌꯥꯔꯝꯃꯤ꯫ ꯃꯊꯪꯒꯤ ꯅꯨꯃꯤꯠꯇ ꯍꯔꯁꯠ ꯃꯦꯍꯇꯥꯒꯤ ꯃꯔꯨ ꯑꯣꯏꯕ ꯃꯤꯁꯛ ꯑꯃ ꯕꯦꯡꯛ ꯑꯁꯤꯗ ꯂꯥꯛꯈꯤ꯫ ꯃꯃꯤꯡꯅ ꯁꯨꯔꯖ ꯀꯧꯏ꯫ ꯁꯨꯔꯖꯅ ꯚꯥꯁꯀꯔꯗ ꯗꯣꯀꯨꯃꯦꯟꯠ ꯈꯔ ꯄꯤꯁꯤꯟꯗꯨꯅ ꯍꯥꯏꯔꯛꯏ, ꯃꯥꯁꯤ ꯀꯇꯥꯔꯤ ꯕꯦꯡꯛꯀꯤ BRꯅꯤ꯫ ꯕꯦꯡꯛ ꯑꯁꯤꯗ ꯆꯟꯗꯟ ꯀꯧꯕ ꯑꯦꯝꯄ꯭ꯂꯣꯌꯤ ꯑꯃ ꯌꯥꯎꯔꯝꯃꯤ꯫ ꯚꯥꯁꯀꯔꯅ ꯆꯟꯗꯟꯗ BR ꯍꯥꯏꯔꯤꯕ ꯑꯁꯤ ꯀꯔꯤꯅꯣ ꯍꯥꯏꯅ ꯍꯪꯕꯗ ꯆꯟꯗꯟꯅ ꯈꯨꯝꯂꯛꯏ, "ꯅꯍꯥꯛꯅ ꯕꯦꯡꯛꯇꯒꯤ ꯂꯣꯟ ꯂꯧꯕ ꯑꯗꯨꯃꯥꯏꯅ ꯕꯦꯡꯛꯅꯁꯨ ꯑꯇꯣꯞꯄ ꯕꯦꯡꯛꯇꯒꯤ ꯂꯣꯟ ꯂꯧꯕ ꯌꯥꯏ꯫ ꯑꯗꯨꯕꯨ RBIꯒꯤ ꯃꯇꯨꯡ ꯏꯟꯅ ꯕꯦꯡꯛ ꯑꯃꯅ ꯕꯦꯡꯛ ꯑꯃꯗ ꯗꯥꯏꯔꯦꯛ ꯂꯣꯟ ꯄꯤꯕ ꯌꯥꯗꯦ꯫ ꯕꯦꯡꯛ ꯑꯅꯤꯁꯤꯒꯤ ꯃꯔꯛꯇ ꯕ꯭ꯔꯣꯀꯔ ꯑꯃ ꯂꯩꯍꯟꯕ ꯃꯊꯧ ꯇꯥꯏ꯫ ꯑꯩꯈꯣꯏꯒꯤ ꯕꯦꯡꯛ ꯑꯁꯤꯒ ꯀꯇꯥꯔꯤ ꯕꯦꯡꯛꯀꯤ ꯃꯔꯛꯇ ꯍꯔꯁꯠ ꯃꯦꯍꯇꯥꯅ ꯕ꯭ꯔꯣꯀꯔ ꯑꯣꯏꯔꯤꯕꯅꯤ꯫ ꯍꯔꯁꯠ ꯃꯦꯍꯇꯥꯅ ꯑꯩꯈꯣꯏꯒꯤ ꯕꯦꯡꯛꯇꯒꯤ ꯄꯩꯁꯥ ꯂꯧꯗꯨꯅ ꯀꯇꯥꯔꯤ ꯕꯦꯡꯛꯇ ꯑꯃꯨꯛ ꯄꯤꯔꯤꯕꯅꯤ꯫ ꯑꯁꯨꯝꯅ ꯕ꯭ꯔꯣꯀꯔ ꯑꯣꯏꯔꯤꯕ ꯍꯔꯁꯠ ꯃꯦꯍꯇꯥꯗꯁꯨ ꯃꯗꯨꯒꯤ ꯀꯃꯤꯁꯟ ꯑꯩꯈꯣꯏꯒꯤ ꯕꯦꯡꯛ ꯑꯁꯤꯅ ꯄꯤꯔꯤꯕꯅꯤ꯫ ꯃꯁꯤꯒꯤ ꯊꯧꯑꯣꯡ ꯑꯁꯤꯅꯤ BR ꯍꯥꯏꯔꯤꯁꯤ꯫ ꯃꯊꯪꯒꯤ ꯁꯤꯟꯗ ꯚꯥꯁꯀꯔꯅ ꯁꯨꯔꯖꯇ ꯍꯥꯏꯔꯛꯏ, "ꯁꯤꯗ ꯂꯩꯔꯦ BRꯒꯤ ꯗꯣꯀꯨꯃꯦꯟꯠꯁꯤꯡ ꯑꯗꯣ꯫ ꯍꯟꯗꯛꯇꯤ ꯆꯌꯣꯜ 2ꯒꯤ ꯃꯅꯨꯡꯗ ꯄꯩꯁꯥꯁꯤꯡ ꯀ꯭ꯂꯤꯌꯥꯔ ꯇꯧꯊꯣꯛꯇꯕ ꯌꯥꯔꯣꯏ꯫" ꯁꯨꯔꯖꯅ ꯑꯃꯨꯛ ꯈꯨꯝꯂꯛꯏ, "ꯁꯥꯔ, ꯃꯁꯤꯗꯤ ꯃꯇꯝ ꯈꯔ ꯆꯪꯒꯅꯤ꯫" ꯑꯁꯨꯝꯅ ꯍꯥꯏꯗꯨꯅ ꯁꯨꯔꯖꯅ ꯚꯥꯁꯀꯔꯗ ꯄꯩꯁꯥ ꯄꯤꯖꯗꯨꯅ ꯊꯦꯝꯅꯅꯕ ꯍꯣꯠꯅꯔꯝꯃꯤ꯫ ꯃꯗꯨꯗ ꯚꯥꯁꯀꯔꯅ ꯆꯌꯣꯜ 2ꯗꯒꯤ ꯍꯦꯟꯕ ꯁꯨꯛꯌꯥ ꯌꯥꯔꯣꯏ ꯍꯥꯏꯅ ꯍꯥꯏꯈꯤ꯫ ꯅꯣꯡꯃ ꯚꯥꯁꯀꯔꯅ ꯍꯔꯁꯠ ꯃꯦꯍꯇꯥꯒꯤ ꯁ꯭ꯇꯦꯠꯃꯦꯟꯠ ꯑꯗꯨ ꯆꯦꯛ ꯇꯧꯔꯝꯃꯤ꯫ ꯃꯇꯝ ꯑꯁꯤꯗ ꯍꯔꯁꯠ ꯃꯦꯍꯇꯥꯒꯤ ꯁ꯭ꯇꯦꯠꯃꯦꯟꯠ ꯑꯗꯨꯗ ꯀ꯭ꯔꯣꯔ ꯀꯌꯥꯒꯤ ꯇ꯭ꯔꯥꯟꯖꯦꯛꯁꯟ ꯔꯦꯀꯣꯔꯗ ꯂꯩꯔꯝꯃꯤ꯫ ꯃꯁꯤꯃꯁꯨ ꯁ꯭ꯇꯦꯠꯃꯦꯟꯠ ꯑꯗꯨꯗꯒꯤ ꯈꯪꯏ ꯃꯗꯨꯗꯤ ꯍꯔꯁꯠ ꯃꯦꯍꯇꯥꯅ ꯕꯦꯡꯛ ꯑꯁꯤꯗꯒꯤ BR ꯂꯧꯈ꯭ꯔꯒ ꯀꯇꯥꯔꯤ ꯕꯦꯡꯛꯇꯗꯤ ꯄꯩꯁꯥꯁꯤꯡ ꯑꯗꯨ ꯄꯤꯔꯝꯗꯦ꯫ ꯃꯁꯤꯗ ꯅꯠꯇꯅ ꯍꯔꯁꯠ ꯃꯦꯍꯇꯥꯅ ꯀꯇꯥꯔꯤ ꯕꯦꯡꯛꯇꯒꯤꯁꯨ BR ꯂꯧꯗꯨꯅ ꯁꯤꯖꯤꯟꯅꯔꯝꯃꯤ꯫ ꯃꯁꯤ ꯈꯪꯂꯛꯄꯗ ꯚꯥꯁꯀꯔꯅ ꯌꯥꯝꯅ ꯉꯛꯂꯝꯃꯤ꯫ ꯍꯔꯁꯠ ꯃꯦꯍꯇꯥꯅ ꯕꯦꯡꯛꯀꯤ ꯄꯩꯁꯥꯁꯤꯡ ꯑꯗꯨꯁꯨ ꯃꯇꯝ ꯈꯔ ꯂꯩꯔꯒ ꯁꯤꯡꯗꯣꯛꯂꯝꯃꯤ꯫ ꯑꯉꯛꯄ ꯊꯧꯗꯣꯛ ꯑꯁꯤꯗꯒꯤ ꯚꯥꯁꯀꯔꯅ ꯍꯔꯁꯠ ꯃꯦꯍꯇꯥꯒꯤ ꯃꯔꯝꯗ ꯑꯦꯟꯀ꯭ꯋꯥꯏꯔꯤ ꯇꯧꯕ ꯍꯧꯔꯝꯃꯤ꯫ ꯚꯥꯁꯀꯔꯅ ꯏꯟꯚꯦꯁꯇꯤꯒꯦꯁꯟ ꯀꯌꯥ ꯇꯧꯔꯕ ꯃꯇꯨꯡꯗ ꯈꯪꯂꯛꯏ ꯃꯗꯨꯗꯤ ꯍꯔꯁꯠ ꯃꯦꯍꯇꯥꯅ ꯕꯦꯡꯛ ꯑꯅꯤꯃꯛꯇꯒꯤ BR ꯂꯧꯗꯨꯅ ꯁꯤꯌꯥꯔ ꯃꯥꯔꯀꯦꯠꯇ ꯏꯟꯚꯦꯁꯠ ꯇꯧꯗꯨꯅ ꯁꯤꯌꯥꯔ ꯑꯃ ꯍꯦꯛꯇ ꯃꯃꯜ ꯄꯤꯛꯅ ꯄꯤꯗꯨꯅ ꯂꯩꯔꯒ ꯃꯌꯥꯝꯗ ꯁꯤꯌꯥꯔ ꯑꯁꯤ ꯇꯨꯡꯗ ꯃꯃꯜ ꯌꯥꯝꯅ ꯋꯥꯡꯂꯛꯀꯅꯤ ꯍꯥꯏꯗꯨꯅ ꯂꯩꯍꯜꯂꯝꯃꯤ꯫ ꯃꯤꯌꯥꯝ ꯑꯗꯨꯅ ꯁꯤꯌꯥꯔ ꯑꯗꯨꯗ ꯏꯟꯚꯦꯁꯠ ꯃꯌꯥꯝ ꯑꯃ ꯇꯧꯕꯗꯒꯤ ꯃꯗꯨꯒꯤ ꯃꯃꯜ ꯌꯥꯝꯅ ꯋꯥꯡꯈꯠꯂꯝꯃꯤ꯫ ꯃꯃꯜ ꯌꯥꯝꯂꯕ ꯁ꯭ꯇꯣꯛ ꯑꯗꯨ ꯍꯔꯁꯠ ꯃꯦꯍꯇꯥꯅ ꯌꯣꯟꯊꯣꯛꯂꯝꯃꯤ꯫ ꯁ꯭ꯇꯣꯛ ꯑꯗꯨ ꯍꯔꯁꯠꯅ ꯌꯣꯟꯊꯣꯛꯈꯤꯕꯒ ꯃꯃꯜꯁꯨ ꯌꯥꯝꯅ ꯍꯟꯊꯈꯤ꯫ ꯑꯁꯨꯝꯅ ꯇꯧꯗꯨꯅ ꯍꯔꯁꯠ ꯃꯦꯍꯇꯥꯅ ꯑꯇꯣꯡꯕ ꯁꯦꯟꯐꯝꯁꯤꯡ ꯑꯗꯨꯅ ꯊꯝꯍꯧꯔꯒ ꯕꯦꯡꯛꯀꯤ ꯄꯩꯁꯥꯁꯤꯡ ꯑꯗꯨꯁꯨ ꯁꯤꯡꯗꯣꯛꯂꯝꯃꯤ꯫ ꯚꯥꯁꯀꯔꯅ ꯋꯥꯔꯤ ꯄꯨꯝꯅꯃꯛ ꯑꯁꯤ ꯈꯪꯂꯛꯄꯗ ꯆꯤꯌꯔꯃꯦꯟꯗ ꯍꯥꯏꯗꯣꯛꯀꯦ ꯍꯥꯏꯅ ꯈꯜꯂꯝꯃꯤ꯫ ꯑꯗꯨꯕꯨ ꯃꯗꯨꯗ ꯀꯔꯤꯁꯨ ꯀꯥꯟꯅꯔꯣꯏ ꯈꯜꯂꯛꯇꯨꯅ ꯍꯥꯏꯗꯣꯛꯂꯝꯗꯦ꯫ ꯑꯗꯨꯒ ꯁꯨꯔꯖꯀ ꯎꯅꯗꯨꯅ ꯗꯤꯜ ꯑꯃ ꯇꯧꯔꯝꯃꯤ꯫ ꯗꯤꯜ ꯑꯗꯨꯗꯤ ꯍꯔꯁꯠ ꯃꯦꯍꯇꯥꯅ ꯑꯦꯅꯤ ꯕꯦꯡꯛ ꯑꯃꯗꯒꯤ BR ꯂꯧꯕꯒ ꯃꯗꯨꯒꯤ ꯄ꯭ꯔꯣꯐꯤꯠꯇꯒꯤ 1% ꯃꯉꯣꯟꯗ ꯄꯤꯌꯨ ꯍꯥꯏꯅ ꯍꯥꯏꯔꯝꯃꯤ꯫ ꯑꯗꯨꯒ ꯁꯤꯌꯥꯔ ꯃꯥꯔꯀꯦꯠ ꯂꯩꯕ ꯌꯣꯟꯕꯒꯤ ꯄꯥꯎꯁꯨ ꯃꯉꯣꯟꯗ ꯄꯤꯔꯛꯅꯕ ꯍꯥꯏꯔꯝꯃꯤ꯫ ꯃꯔꯝꯗꯤ ꯍꯔꯁꯠꯅ ꯁ꯭ꯇꯣꯛ ꯑꯗꯨ ꯌꯣꯟꯊꯣꯛꯇꯨꯅ ꯃꯃꯜ ꯅꯦꯝꯊꯍꯟꯗ꯭ꯔꯤꯉꯩꯗ ꯃꯥꯁꯨ ꯁꯤꯌꯥꯔ ꯃꯥꯔꯀꯦꯠꯇ ꯏꯟꯚꯦꯁ ꯇꯧꯗꯨꯅ ꯀꯥꯟꯅꯕ ꯐꯪꯍꯧꯅꯕ ꯍꯥꯏꯗꯨꯅ꯫ ꯚꯥꯁꯀꯔꯒꯤ ꯗꯤꯜ ꯑꯗꯨ ꯁꯨꯔꯖꯅ ꯎꯄꯥꯏ ꯑꯃꯠꯇ ꯂꯩꯇ꯭ꯔꯗꯨꯅ ꯌꯥꯔꯝꯃꯤ꯫ ꯗꯤꯜꯒꯤ ꯃꯇꯨꯡ ꯏꯟꯅ ꯍꯔꯁꯠꯅ ꯕꯦꯡꯛꯇꯒꯤ ꯕꯤꯌꯥꯔ ꯂꯧꯕꯗ 1% ꯄ꯭ꯔꯣꯐꯤꯠ ꯑꯗꯨ ꯚꯥꯁꯀꯔꯗ ꯄꯤꯔꯛꯂꯝꯃꯤ꯫ ꯚꯥꯁꯀꯔꯅ ꯕ꯭ꯂꯦꯛ ꯃꯅꯤꯁꯤꯡ ꯑꯁꯤ ꯋꯥꯏꯠ ꯑꯣꯟꯊꯣꯛꯅꯅꯕ ꯋꯥꯈꯜ ꯈꯟꯕꯗ ꯑꯦꯟꯊꯣꯅꯤꯒꯤ ꯃꯃꯥꯟꯅꯕ ꯑꯟꯋꯥꯔ ꯀꯧꯕ ꯑꯃꯒ ꯊꯦꯡꯅꯔꯝꯃꯤ꯫ ꯚꯥꯁꯀꯔꯅ ꯋꯥꯔꯤ ꯄꯨꯝꯅꯃꯛ ꯑꯟꯋꯥꯔꯗ ꯂꯤꯕꯗ ꯑꯟꯋꯥꯔꯅ ꯍꯥꯏꯔꯛꯏ, "ꯄꯩꯁꯥꯁꯤꯡ ꯑꯁꯤ ꯑꯩꯈꯣꯏꯅ ꯂꯣꯇ꯭ꯔꯤ ꯇꯧꯕ ꯃꯤꯁꯤꯡꯗ ꯄꯤꯔꯕꯗꯤ ꯂꯣꯇ꯭ꯔꯤ ꯐꯥꯎꯕꯒꯤ ꯄꯩꯁꯥ ꯑꯗꯨ ꯇꯦꯛꯁ ꯈꯔ ꯀꯛꯍꯧꯔꯒ ꯑꯔꯦꯝꯕ ꯄꯩꯁꯥꯁꯤꯡ ꯑꯗꯨ ꯅꯪꯒꯤ ꯕꯦꯡꯛ ꯑꯦꯀꯥꯎꯟꯗ ꯗꯥꯏꯔꯦꯛ ꯆꯪꯂꯛꯂꯒꯅꯤ꯫" ꯑꯁꯨꯝ ꯇꯧꯗꯨꯅ ꯚꯥꯁꯀꯔꯅ ꯑꯍꯥꯟꯕꯗ 25,000 ꯂꯣꯇꯔꯤꯗꯒꯤ ꯐꯪꯂꯝꯃꯤ꯫ ꯇꯦꯛꯁ ꯀꯛꯈ꯭ꯔꯕ ꯃꯇꯨꯡꯗ ꯚꯥꯁꯀꯔꯅ ꯂꯨꯄꯥ 17,000 ꯐꯪꯂꯝꯃꯤ꯫ 17,000 ꯑꯗꯨ ꯚꯥꯁꯀꯔꯅ ꯑꯃꯨꯛ ꯁꯤꯌꯥꯔ ꯃꯥꯔꯀꯦꯠꯇ ꯏꯟꯚꯦꯁ ꯇꯧꯔꯝꯃꯤ꯫ ꯑꯁꯨꯝꯅ 17,000ꯇꯒꯤ ꯂꯥꯈ 70 ꯌꯧꯔꯛꯈꯤ꯫ ꯍꯔꯁꯠ ꯃꯦꯍꯇꯥꯅ ꯁꯤꯌꯥꯔ ꯃꯥꯔꯀꯦꯠꯀꯤ ꯑꯔꯣꯟꯕ ꯄꯨꯝꯅꯃꯛ ꯍꯥꯏꯔꯛꯄꯅ ꯚꯥꯁꯀꯔꯅ ꯌꯥꯝꯂꯕ ꯁꯦꯟꯐꯝ ꯑꯗꯨ ꯑꯃꯨꯛꯇꯗ ꯐꯪꯕ ꯉꯝꯂꯝꯕꯅꯤ꯫ ꯁꯤꯟ ꯑꯁꯤꯗꯒꯤ ꯑꯃꯨꯛ ꯂꯛꯁꯃꯟꯅ ꯋꯥꯍꯪ ꯍꯪꯕ ꯑꯗꯨ ꯎꯠꯂꯛꯇꯨꯅ ꯚꯥꯁꯀꯔꯅ ꯈꯨꯝꯂꯛꯏ, "ꯁꯥꯔ, ꯅꯣꯡꯃ ꯑꯩꯉꯣꯟꯗ ꯂꯣꯇ꯭ꯔꯤ ꯐꯥꯎꯔꯛꯈꯤ꯫ ꯃꯗꯨꯒꯤ ꯄꯩꯁꯥ ꯑꯗꯨꯅ ꯁꯤꯌꯥꯔ ꯃꯥꯔꯀꯦꯠꯇ ꯑꯃꯨꯛ ꯏꯟꯚꯦꯁ ꯇꯧꯗꯨꯅ ꯇꯞꯅ ꯇꯞꯅ ꯀꯥꯟꯅꯔꯛꯈꯤꯕꯅꯤ꯫" ꯂꯛꯁꯃꯟꯅ ꯑꯃꯨꯛ ꯍꯪꯂꯛꯏ, "ꯅꯪꯅ ꯅꯣꯡꯃꯗ ꯂꯨꯄꯥ ꯂꯥꯈ 70 ꯀꯔꯝꯅ ꯈꯔꯁꯥ ꯇꯧꯈ꯭ꯔꯤꯕꯅꯣ?" ꯚꯥꯁꯀꯔꯅ ꯈꯨꯝꯂꯛꯏ, "ꯁꯥꯔ, ꯅꯣꯡꯃ ꯑꯩꯒꯤ ꯏꯆꯟꯅꯨꯄꯤ ꯂꯨꯍꯣꯡꯅꯕ ꯍꯥꯏꯗꯨꯅ ꯑꯩꯒꯤ ꯅꯨꯄꯤꯒ ꯏꯆꯟꯅꯨꯄꯤ ꯑꯗꯨꯒ ꯄꯨꯗꯨꯅ ꯁꯣꯄꯤꯡ ꯃꯣꯜ ꯑꯃꯗ ꯆꯠꯈꯤ꯫ ꯃꯇꯝ ꯑꯗꯨꯗ ꯑꯩꯒꯤ ꯁꯛꯐꯝ ꯌꯦꯡꯂꯒ ꯃꯈꯣꯏꯅ ꯀꯔꯤꯁꯨ ꯈꯟꯗꯅ ꯀꯔꯦꯝꯅꯔꯛꯈꯤ꯫ ꯃꯗꯨꯗ ꯑꯩꯅ ꯁꯥꯎꯅꯤꯡꯗꯨꯅ ꯍꯜꯂꯛꯂꯒ ꯒꯥꯔꯤ ꯑꯍꯟꯕ ꯑꯃ ꯂꯩꯈꯤ꯫ ꯑꯗꯨꯒ ꯑꯃꯨꯛ ꯁꯣꯄꯤꯡ ꯃꯣꯜ ꯑꯗꯨꯗ ꯆꯠꯇꯨꯅ ꯃꯈꯣꯏꯒꯤ ꯐꯤꯔꯣꯜꯁꯤꯡ ꯑꯗꯨ ꯑꯩꯅ ꯂꯣꯏꯅ ꯂꯩꯔꯛꯈꯤ꯫ ꯃꯔꯝ ꯑꯗꯨꯅ ꯅꯣꯡꯃ ꯑꯗꯨꯗ ꯂꯨꯄꯥ ꯂꯥꯈ 70 ꯑꯗꯨ ꯈꯔꯁꯥ ꯇꯧꯈꯤꯕꯅꯤ꯫" ꯃꯇꯥꯡ ꯑꯁꯤꯗꯒꯤ ꯑꯃꯨꯛ ꯋꯥꯔꯤꯒꯤ ꯁꯤꯟ ꯑꯗꯨ ꯎꯠꯂꯛꯏ꯫ ꯃꯦꯍꯇꯥꯅ ꯕꯤꯌꯥꯔ ꯂꯧꯕꯒꯤ ꯄ꯭ꯔꯣꯐꯤꯠ 1% ꯑꯗꯨ ꯄꯤꯔꯛꯇꯨꯅ ꯚꯥꯁꯀꯔꯅ ꯁꯦꯟꯐꯝ ꯑꯗꯨ ꯄꯨꯗꯨꯅ ꯑꯟꯋꯥꯔꯒꯤ ꯃꯅꯥꯛꯇ ꯂꯥꯛꯂꯝꯃꯤ꯫ ꯃꯇꯥꯡ ꯑꯁꯤꯗ ꯑꯟꯋꯥꯔꯅ ꯚꯥꯁꯀꯔꯗ ꯐꯦꯛ ꯀꯝꯄꯦꯅꯤ ꯑꯃ ꯍꯥꯡꯗꯣꯛꯅꯅꯕ ꯑꯥꯏꯗꯤꯌꯥ ꯄꯤꯔꯛꯂꯝꯃꯤ꯫ ꯃꯔꯝ ꯑꯁꯤꯗꯒꯤ ꯚꯥꯁꯀꯔꯅ ꯁꯨꯃꯇꯤꯒꯤ ꯃꯃꯤꯡꯗ ꯐꯨꯗ ꯕꯤꯖꯤꯅꯦꯁꯀꯤ ꯀꯝꯄꯅꯤ ꯑꯃ ꯍꯥꯡꯂꯝꯃꯤ꯫ ꯃꯁꯤꯒ ꯃꯔꯤ ꯂꯩꯅꯅ ꯁꯦꯝꯖꯤꯟꯕ ꯑꯦꯀꯥꯎꯟ ꯀꯌꯥꯁꯨ ꯍꯥꯡꯗꯣꯛꯂꯝꯃꯤ, ꯃꯔꯝꯗꯤ ꯑꯇꯣꯞꯄ ꯂꯝꯗꯒꯤ ꯄꯣꯠ ꯆꯩ ꯊꯥꯗꯣꯛ ꯊꯥꯖꯤꯟ ꯇꯧꯅꯅꯕ ꯑꯦꯀꯥꯎꯟꯅꯤ ꯍꯥꯏꯕ ꯌꯥꯅꯅꯕꯒꯤꯗꯃꯛꯇ꯫ ꯃꯇꯝ ꯑꯁꯤꯗ ꯚꯥꯁꯀꯔ ꯌꯨ ꯊꯛꯄꯒꯤ ꯍꯩꯅꯕꯤꯁꯨ ꯍꯧꯔꯛꯂꯝꯃꯤ꯫ ꯑꯁꯨꯝꯅ ꯅꯣꯡꯃ ꯅꯣꯡꯃꯒꯤ ꯚꯥꯁꯀꯔꯗ ꯑꯍꯣꯡꯕ ꯂꯥꯛꯈꯤ꯫ ꯄꯩꯁꯥ ꯄꯥꯏꯕꯒꯤ ꯃꯨꯛꯄ ꯑꯗꯨ ꯍꯧꯔꯛꯈꯤ꯫ ꯚꯥꯁꯀꯔꯒꯤ ꯑꯑꯣꯟꯕ ꯃꯇꯧ ꯑꯁꯤꯗ ꯁꯨꯃꯇꯤꯅ ꯌꯥꯅꯤꯡꯂꯝꯗꯦ꯫ ꯅꯣꯡꯃ ꯀꯇꯥꯔꯤ ꯕꯦꯡꯛꯀꯤ ꯃꯦꯅꯦꯖꯔ ꯑꯗꯨ ꯊꯕꯛ ꯑꯃꯒꯤ ꯚꯥꯁꯀꯔꯒꯤ ꯃꯅꯥꯛꯇ ꯂꯥꯛꯂꯝꯃꯤ꯫ ꯃꯈꯣꯏ ꯑꯅꯤꯅ ꯋꯥꯔꯤ ꯁꯥꯟꯅꯕꯗ ꯕꯤꯌꯥꯔꯒꯤ ꯃꯔꯝꯗꯁꯨ ꯋꯥꯔꯤ ꯁꯥꯔꯛꯈꯤ꯫ ꯃꯇꯥꯡ ꯑꯁꯤꯗ ꯚꯥꯁꯀꯔꯅ ꯍꯥꯏꯔꯛꯏ, "ꯍꯔꯁꯠ ꯃꯦꯍꯇꯥꯗꯒꯤ ꯕꯤꯌꯥꯔꯒꯤ ꯁꯦꯟꯐꯝ ꯀ꯭ꯔꯣꯔ 90 ꯄꯤꯔꯛꯀꯗꯕ ꯋꯥꯠꯂꯤ꯫ ꯃꯁꯤꯒꯤ ꯑꯇꯣꯞꯄꯗ ꯃꯈꯥ ꯇꯥꯕ ꯕꯤꯌꯥꯔ ꯂꯧꯅꯕꯁꯨ ꯍꯥꯏꯔꯛꯂꯤ, ꯁꯥꯔ꯫" ꯋꯥꯍꯩ ꯑꯁꯤ ꯇꯥꯕꯗ ꯀꯇꯥꯔꯤ ꯕꯦꯡꯛꯀꯤ ꯃꯦꯅꯦꯖꯔ ꯑꯗꯨ ꯌꯥꯝꯅ ꯉꯛꯂꯝꯃꯤ꯫ ꯑꯗꯨꯒ ꯍꯥꯏꯔꯛꯏ, "ꯀꯔꯤ ꯍꯥꯏꯕ? 90 ꯀ꯭ꯔꯣꯔꯒꯤ ꯕꯤꯌꯥꯔ ꯍꯥꯏꯕ? ꯑꯗꯨꯛ ꯌꯥꯝꯕ ꯁꯦꯟꯐꯝ ꯑꯗꯨꯒꯤ ꯕꯤꯌꯥꯔꯗꯤ ꯑꯩꯅ ꯄꯥꯁ ꯇꯧꯈꯤꯗ꯭ꯔꯤ꯫ ꯌꯥꯝꯂꯕꯗ ꯀ꯭ꯔꯣꯔ 1 ꯅꯠꯇ꯭ꯔꯒ 2ꯒꯤ ꯕꯤꯌꯥꯔ ꯉꯥꯛꯇꯅꯤ ꯑꯩꯅ ꯄꯥꯁ ꯇꯧꯈꯤꯕ꯫ ꯑꯗꯨꯒ ꯃꯁꯤꯗ ꯇꯧꯔꯤꯕ ꯁꯤꯒꯅꯦꯆꯔ ꯑꯁꯤꯁꯨ ꯑꯩꯒꯤ ꯅꯠꯇꯦ꯫ ꯍꯔꯁꯠ ꯃꯦꯍꯇꯥꯅ ꯑꯩꯒꯤ ꯁꯥꯁꯤꯟꯅꯕ ꯁꯤꯒꯅꯦꯆꯔ ꯇꯧꯔꯤꯕꯅꯤ꯫ ꯀꯔꯤꯒꯨꯝꯕ RBIꯅ ꯏꯟꯀ꯭ꯋꯥꯔꯤ ꯇꯧꯔꯛꯂꯕꯗꯤ ꯑꯩꯍꯥꯛꯇꯤ ꯁꯣꯏꯗꯅ ꯖꯦꯜꯗ ꯂꯩꯔꯒꯅꯤ꯫" ꯑꯁꯨꯝꯅ ꯍꯥꯏꯔꯝꯂꯒ ꯃꯦꯅꯦꯖꯔ ꯑꯗꯨ ꯋꯥꯈꯜ ꯈꯟꯕ ꯍꯦꯟꯖꯤꯟꯗꯨꯅ ꯃꯐꯝ ꯑꯁꯤꯃꯛꯇꯗ ꯍꯥꯔꯠ ꯑꯦꯇꯦꯛ ꯇꯧꯔꯛꯂꯝꯃꯤ ꯑꯃꯁꯨꯡ ꯃꯐꯝ ꯑꯗꯨꯗ ꯑꯗꯨꯃꯛ ꯁꯤꯈꯤ꯫ ꯃꯊꯪꯒꯤ ꯁꯤꯟꯗ ꯁꯨꯔꯖꯅ ꯚꯥꯁꯀꯔꯒꯤ ꯃꯅꯥꯛꯇ ꯂꯥꯛꯇꯨꯅ ꯑꯅꯧꯕ ꯕꯤꯌꯥꯔꯒꯤ ꯃꯔꯝꯗ ꯍꯥꯏꯔꯝꯃꯤ꯫ ꯚꯥꯁꯀꯔ ꯌꯥꯝꯅ ꯁꯥꯎꯗꯨꯅ ꯍꯥꯟꯅꯒꯤ ꯕꯤꯌꯥꯔꯒꯤ ꯀ꯭ꯔꯣꯔ 90 ꯑꯗꯨ ꯁꯤꯡꯗꯣꯔꯛꯈꯣ, ꯑꯗꯨꯒ ꯑꯅꯧꯕ ꯕꯤꯌꯥꯔ ꯐꯪꯒꯅꯤ ꯍꯥꯏꯅ ꯍꯥꯏꯔꯝꯃꯤ꯫ ꯃꯊꯪꯒꯤ ꯁꯤꯟꯗ ꯑꯃꯨꯛ ꯁꯝꯕꯥ ꯑꯗꯨ ꯁ꯭ꯃꯒꯂꯤꯡꯒꯤ ꯀꯦꯁꯇ ꯄꯨꯂꯤꯁꯅ ꯐꯥꯗꯨꯅ ꯖꯦꯜꯗ ꯊꯝꯂꯝꯃꯤ꯫ ꯚꯥꯁꯀꯔꯅ ꯄꯨꯂꯤꯁꯇ ꯄꯩꯁꯥ ꯄꯤꯖꯗꯨꯅ ꯁꯝꯕꯥꯕꯨ ꯊꯥꯗꯣꯛꯍꯜꯂꯝꯃꯤ꯫ ꯚꯥꯁꯀꯔꯒꯤ ꯃꯁꯦꯟ ꯅꯨꯄꯥꯅ ꯚꯥꯁꯀꯔꯒꯤ ꯃꯅꯥꯛꯇ ꯂꯥꯛꯇꯨꯅ ꯏꯃꯥꯔꯖꯦꯟꯁꯤꯒꯤꯅꯤ ꯍꯥꯏꯗꯨꯅ ꯄꯩꯁꯥ ꯈꯔ ꯄꯤꯕꯤꯅꯕ ꯍꯥꯏꯔꯝꯃꯤ꯫ ꯇꯥꯟꯖꯥ ꯑꯁꯤꯗ ꯁꯨꯃꯇꯤꯒ ꯃꯃꯥꯒ ꯌꯥꯝꯅ ꯁꯥꯊꯤꯅ ꯈꯠꯅꯔꯛꯈꯤ, ꯃꯔꯝꯗꯤ ꯐꯨꯗ ꯕꯤꯖꯤꯅꯦꯁꯀꯤ ꯑꯥꯏꯗꯤꯌꯥꯁꯤ ꯃꯃꯥꯒꯤꯅꯤ, ꯑꯗꯨꯒ ꯁꯨꯃꯇꯤꯅ ꯃꯁꯤꯗ ꯃꯥꯏ ꯄꯥꯛꯇꯨꯅ ꯄꯩꯁꯥ ꯄꯥꯏꯈ꯭ꯔꯤꯕ ꯑꯁꯤꯁꯨ ꯃꯃꯥꯒꯤ ꯃꯔꯝꯗꯒꯤꯅꯤ ꯍꯥꯏꯅ ꯍꯥꯏꯔꯛꯄ ꯑꯗꯨꯗ ꯁꯨꯃꯇꯤꯗꯤ ꯃꯩ ꯍꯧꯅ ꯁꯥꯎꯅꯤꯡꯂꯝꯃꯤ, ꯑꯗꯨꯒ ꯃꯥꯒꯤ ꯗꯨꯀꯥꯟ ꯑꯗꯨ ꯊꯨꯒꯥꯏꯔꯛꯈꯤ꯫ ꯊꯧꯗꯣꯛ ꯑꯁꯤꯗ ꯆꯍꯤ ꯀꯌꯥꯗꯒꯤ ꯋꯥ ꯑꯃꯠꯇ ꯉꯥꯡꯂꯛꯇ꯭ꯔꯕ ꯚꯥꯁꯀꯔꯒꯤ ꯃꯄꯥꯅ ꯊꯣꯛꯂꯛꯇꯨꯅ ꯚꯥꯁꯀꯔꯒꯤ ꯈꯨꯗꯥꯡ ꯄꯥꯏꯗꯨꯅ ꯄꯨꯁꯤꯟꯈ꯭ꯔꯒ ꯍꯪꯂꯛꯏ, "ꯅꯪ ꯁꯦꯡꯅ ꯈꯨꯝꯃꯨ, ꯅꯪꯅ ꯇꯧꯔꯤꯕ ꯊꯕꯛ ꯑꯁꯤ ꯀꯔꯤꯅꯣ? ꯐꯨꯗ ꯕꯤꯖꯤꯅꯦꯁ ꯑꯁꯤꯒꯤ ꯕꯤꯜ ꯑꯁꯤ ꯌꯦꯡꯕꯗ ꯑꯁꯦꯡꯕ ꯅꯠꯇꯦ ꯍꯥꯏꯕ ꯈꯪꯏ꯫ ꯃꯁꯤꯃꯁꯨ ꯀꯥꯎꯒꯅꯨ, ꯑꯩꯁꯦ ꯅꯪꯒꯤ ꯅꯄꯥꯅꯤ, ꯑꯗꯨꯒ ꯆꯥꯔꯇꯔ ꯑꯦꯀꯥꯎꯟꯇꯦꯟꯠꯁꯨ ꯑꯣꯏꯔꯝꯂꯤꯕꯅꯤ꯫" ꯋꯥꯍꯩ ꯑꯁꯤ ꯇꯥꯔꯒ ꯚꯥꯁꯀꯔꯅ ꯋꯥꯔꯤꯁꯤꯡ ꯑꯗꯨ ꯄꯨꯝꯅꯃꯛ ꯃꯄꯥꯗ ꯇꯝꯂꯝꯃꯤ꯫ ꯋꯥꯔꯤ ꯄꯨꯝꯅꯃꯛ ꯈꯪꯂꯕ ꯃꯇꯨꯡꯗ ꯃꯄꯥꯅ ꯚꯥꯁꯀꯔꯕꯨ ꯑꯆꯨꯝꯕ ꯂꯝꯕꯤ ꯇꯥꯛꯄꯤꯔꯝꯃꯤ꯫ ꯚꯥꯁꯀꯔꯁꯨ ꯃꯄꯥꯒꯤ ꯋꯥ ꯇꯥꯕꯗꯒꯤ ꯄꯩꯁꯥꯒꯤ ꯇꯨꯡꯗ ꯉꯥꯎꯔꯝꯕ ꯑꯗꯨ ꯒ꯭ꯌꯥꯟ ꯇꯥꯔꯛꯇꯨꯅ ꯃꯁꯦꯟ ꯅꯨꯄꯥꯒꯤ ꯑꯃꯗꯤ ꯁꯝꯕꯥꯒꯤ ꯃꯇꯦꯡ ꯄꯥꯡꯕꯤꯔꯝꯃꯤ꯫ ꯑꯗꯨꯒ ꯃꯥꯅ ꯍꯥꯟꯅ ꯃꯤꯉꯣꯟꯗ ꯊꯃꯣꯏ ꯁꯣꯛꯍꯟꯈꯤꯕꯁꯤꯡ ꯑꯗꯨꯁꯨ ꯂꯥꯜꯂꯦ ꯍꯥꯏꯅ ꯍꯥꯏꯖꯔꯝꯃꯤ꯫ ꯃꯁꯤꯒꯤ ꯃꯇꯨꯡꯗ ꯅꯣꯡꯃ ꯖꯦꯅꯦꯔꯦꯜ ꯃꯦꯅꯦꯖꯔꯅ ꯚꯥꯁꯀꯔꯕꯨ ꯀꯧꯗꯨꯅ ꯍꯪꯂꯛꯏ, "ꯅꯍꯥꯛꯅ ꯀꯔꯤ ꯃꯔꯝꯒꯤꯅꯣ ꯍꯔꯁꯠ ꯃꯦꯍꯇꯥꯒꯤ ꯕꯤꯌꯥꯔ ꯑꯦꯄ꯭ꯔꯨꯞ ꯇꯧꯗ꯭ꯔꯤꯕꯗꯣ?" ꯚꯥꯁꯀꯔꯅ ꯈꯨꯝꯂꯛꯏ, "ꯁꯥꯔ, ꯃꯈꯣꯏꯗꯒꯤ 90 ꯀ꯭ꯔꯣꯔ ꯁꯤꯡꯗꯣꯔꯛꯀꯗꯕ ꯗ꯭ꯌꯨ ꯂꯩꯔꯤ꯫ ꯑꯗꯨꯅ ꯑꯩꯅ ꯀꯔꯝꯅ ꯃꯈꯥ ꯇꯥꯕ ꯕꯤꯌꯥꯔ ꯑꯦꯄ꯭ꯔꯨꯞ ꯇꯧꯒꯗꯧꯔꯤꯕꯅꯣ, ꯁꯥꯔ?" ꯖꯦꯅꯦꯔꯦꯜ ꯃꯦꯅꯦꯖꯔ ꯑꯗꯨꯅ ꯄꯨꯝꯅꯃꯛ ꯑꯣꯏꯗꯨꯅꯁꯨ ꯕꯤꯌꯥꯔ ꯑꯗꯨ ꯑꯦꯄ꯭ꯔꯨꯞ ꯇꯧꯈꯤꯅꯕ ꯍꯥꯏꯕꯗ ꯚꯥꯁꯀꯔꯅ ꯀꯣꯟꯅ ꯃꯉꯣꯟꯗ ꯑꯋꯥꯕ ꯇꯥꯒꯅꯤ ꯈꯟꯗꯨꯅ ꯕꯦꯡꯛ ꯑꯗꯨꯗꯒꯤ ꯔꯤꯖꯥꯏꯟ ꯇꯧꯔꯛꯈꯤ꯫ ꯑꯁꯨꯝꯅ ꯚꯥꯁꯀꯔꯅ ꯔꯤꯖꯥꯏꯟ ꯇꯧꯈꯤꯕ ꯍꯦꯛ ꯅꯣꯡꯉꯥꯟꯕꯒ CBI officer ꯂꯛꯁꯃꯟꯅ ꯃꯥꯒꯤ ꯇꯤꯝ ꯑꯗꯨꯒ ꯂꯣꯏꯅꯗꯨꯅ ꯂꯥꯛꯂꯒ ꯚꯥꯁꯀꯔꯕꯨ ꯏꯟꯚꯦꯁꯇꯤꯒꯦꯁꯟ ꯇꯧꯗꯨꯅ ꯄꯨꯔꯛꯈꯤꯕꯅꯤ꯫ ꯋꯥꯔꯤꯒꯤ ꯁꯤꯟ ꯂꯣꯏꯗꯨꯅ ꯂꯛꯁꯃꯟꯅ ꯚꯥꯁꯀꯔꯗ ꯍꯥꯏꯔꯛꯏ, "ꯅꯪꯅ ꯕ꯭ꯂꯦꯛ ꯃꯅꯤꯁꯤꯡ ꯑꯁꯤ ꯋꯥꯏꯠ ꯑꯣꯟꯊꯣꯛꯇꯨꯅ ꯅꯪꯒꯤ ꯑꯦꯀꯥꯎꯟꯠꯇ ꯌꯥꯎꯔꯤꯕ ꯑꯁꯤ ꯃꯤꯀꯨꯞ ꯑꯃꯗ ꯑꯩꯅ ꯃꯥꯡꯍꯟꯈꯤꯕ ꯉꯝꯃꯤ꯫ ꯑꯩꯅ ꯏꯟꯀꯝ ꯇꯦꯛꯁ ꯑꯣꯐꯤꯁꯔꯗ ꯍꯥꯏꯗꯣꯛꯂꯕꯗꯤ ꯅꯪ ꯁꯣꯏꯗꯅ ꯖꯦꯜꯗꯁꯨ ꯂꯩꯒꯅꯤ꯫ ꯑꯗꯨꯅ ꯀ꯭ꯔꯣꯔ 100 ꯑꯗꯨ ꯍꯔꯁꯠ ꯃꯦꯍꯇꯥꯗ ꯌꯥꯝꯅ ꯐꯖꯅ ꯄꯤꯊꯣꯛꯈꯣ꯫" ꯋꯥꯍꯩ ꯑꯁꯤꯗꯒꯤ ꯑꯩꯈꯣꯏꯅ ꯈꯪꯏ ꯃꯗꯨꯗꯤ ꯂꯛꯁꯃꯟ, ꯖꯦꯅꯦꯔꯦꯜ ꯃꯦꯅꯦꯖꯔ ꯑꯃꯁꯨꯡ ꯍꯔꯁꯠ ꯃꯦꯍꯇꯥ ꯑꯁꯤ ꯑꯔꯣꯟꯕꯗ ꯃꯔꯤ ꯂꯩꯅꯕ ꯑꯣꯏꯔꯝꯃꯤ꯫ ꯑꯁꯨꯝꯅ ꯚꯥꯁꯀꯔꯒꯤ ꯀ꯭ꯔꯣꯔ 100 ꯑꯗꯨ ꯍꯔꯁꯠꯇ ꯄꯤꯈ꯭ꯔꯕꯗꯤ ꯍꯔꯁꯠꯇ ꯇꯣꯜꯂꯤꯕ ꯕꯦꯡꯛꯀꯤ ꯁꯦꯟꯐꯝꯁꯤꯡ ꯑꯗꯨ ꯁꯤꯡꯗꯣꯛꯈ꯭ꯔꯅꯤ, ꯑꯗꯨꯒ ꯚꯥꯁꯀꯔꯁꯨ ꯖꯦꯜꯗ ꯆꯪꯂꯔꯣꯏ ꯍꯥꯏꯅ ꯚꯥꯁꯀꯔꯗ ꯍꯥꯏꯔꯝꯃꯤ꯫ ꯄꯨꯝꯅꯃꯛ ꯑꯁꯤꯗ ꯖꯦꯅꯦꯔꯦꯜ ꯃꯦꯅꯦꯖꯔꯁꯨ ꯌꯥꯎꯔꯝꯕꯅ ꯚꯥꯁꯀꯔꯅ ꯎꯄꯥꯏ ꯂꯩꯇꯅ ꯃꯥꯒꯤ ꯑꯦꯀꯥꯎꯟꯠꯇꯒꯤ ꯀ꯭ꯔꯣꯔ 100 ꯑꯗꯨ ꯇ꯭ꯔꯥꯟꯁꯐꯔ ꯇꯧꯊꯣꯛꯂꯝꯃꯤ, ꯑꯗꯨꯒ ꯍꯜꯂꯛꯈꯤ꯫ ꯃꯊꯪꯒꯤ ꯅꯨꯃꯤꯠꯇ ꯃꯌꯥꯝ ꯑꯗꯨ ꯑꯉꯛꯄ ꯊꯧꯗꯣꯛ ꯑꯃ ꯈꯪꯂꯛꯈꯤ꯫ ꯃꯗꯨꯗꯤ ꯚꯥꯁꯀꯔꯅ ꯅꯨꯃꯤꯠ 10ꯅꯤꯒꯤ ꯃꯃꯥꯡꯗ ꯕꯦꯡꯛꯇ ꯊꯝꯕ ꯄꯩꯁꯥꯁꯤꯡ ꯄꯨꯝꯅꯃꯛ ꯂꯧꯊꯣꯛꯇꯨꯅ ꯄꯨꯈꯤꯔꯝꯃꯤ ꯍꯥꯏꯕ꯫ ꯚꯥꯁꯀꯔꯅ ꯇ꯭ꯔꯥꯟꯁꯐꯔ ꯇꯧꯕ ꯑꯗꯨ ꯖꯦꯅꯦꯔꯦꯜ ꯃꯦꯅꯦꯖꯔꯁꯨ ꯄꯥꯈꯠꯄ ꯑꯃꯒ ꯂꯣꯏꯅꯅ ꯀꯨꯞꯅ ꯌꯦꯡꯍꯧꯈꯤꯗꯦ꯫ ꯃꯔꯝ ꯑꯁꯤꯅ ꯚꯥꯁꯀꯔꯅ ꯆꯂꯥꯛ ꯁꯥꯟꯅꯈꯤꯕꯅꯤ꯫ ꯃꯊꯪꯒꯤ ꯁꯤꯟꯗ ꯚꯥꯁꯀꯔꯅ ꯃꯥꯒꯤ ꯐꯦꯃꯤꯂꯤꯒ ꯄꯨꯟꯅ ꯐ꯭ꯂꯥꯏꯠ ꯇꯣꯡꯗꯨꯅ ꯑꯃꯦꯔꯤꯀꯥꯗ ꯆꯠꯂꯝꯃꯤ꯫ ꯃꯇꯥꯡ ꯑꯁꯤꯗ ꯚꯥꯁꯀꯔꯅ ꯃꯄꯥꯗ ꯋꯥꯔꯤ ꯄꯨꯝꯅꯃꯛ ꯂꯤꯈꯤꯕ ꯑꯗꯨꯗ ꯃꯄꯥꯅ ꯍꯥꯏꯔꯛꯄ ꯑꯗꯨ ꯎꯠꯂꯛꯏ꯫ ꯃꯄꯥꯅ ꯚꯥꯁꯀꯔꯗ ꯍꯥꯏ, ꯅꯪꯒꯤ ꯑꯦꯀꯥꯎꯟꯠꯇ ꯌꯥꯎꯔꯤꯕ ꯄꯩꯁꯥꯁꯤꯡ ꯑꯗꯨꯒꯤ ꯃꯔꯝꯗ CBI ꯑꯃꯁꯨꯡ RBIꯒꯤ ꯑꯣꯐꯤꯁꯔꯁꯤꯡ ꯑꯃꯗꯤ ꯏꯟꯀꯝ ꯇꯦꯛꯁꯀꯤ ꯑꯣꯐꯤꯁꯔꯁꯤꯡꯅ ꯁꯣꯏꯗꯅ ꯊꯤꯒꯠꯂꯛꯂꯒꯅꯤ꯫ ꯃꯗꯨꯗ ꯆꯦꯟꯐꯝ ꯑꯃꯠꯇ ꯂꯩꯔꯣꯏ꯫ ꯑꯗꯨꯅ ꯅꯪꯒꯤ ꯄꯩꯁꯥꯁꯤꯡ ꯑꯗꯨ ꯂꯣꯏꯅ ꯂꯧꯊꯣꯛꯂꯣ, ꯑꯗꯨꯒ ꯑꯃꯦꯔꯤꯀꯥꯗ ꯌꯨꯝ ꯑꯃ ꯂꯧꯗꯨꯅ ꯂꯩꯔꯨꯔꯁꯤ꯫" ꯑꯁꯨꯝꯅ ꯍꯥꯟꯅ ꯄ꯭ꯂꯥꯟ ꯇꯧꯗꯨꯅ ꯚꯥꯁꯀꯔꯅ ꯌꯥꯝꯂꯕ ꯁꯦꯟꯐꯝ ꯑꯗꯨ ꯄꯨꯗꯨꯅ ꯑꯃꯦꯔꯤꯀꯥꯗ ꯂꯥꯛꯈꯤ ꯑꯃꯁꯨꯡ ꯖꯦꯅꯔꯦꯜ ꯃꯦꯅꯦꯖꯔ ꯑꯃꯗꯤ ꯍꯔꯁꯠ ꯃꯦꯍꯇꯥ ꯑꯗꯨꯒ ꯂꯛꯁꯃꯟꯒꯤ ꯃꯔꯝꯗ ꯄꯥꯎ ꯄꯨꯝꯅꯃꯛ ꯇꯝꯊꯣꯛꯇꯨꯅ ꯐꯥꯍꯟꯈꯤ꯫ ꯑꯁꯨꯝꯅ ꯃꯈꯣꯏ ꯑꯍꯨꯝꯗ ꯃꯔꯥꯜ ꯄꯨꯝꯅꯃꯛ ꯁꯤꯖꯤꯟꯗꯨꯅ ꯚꯥꯁꯀꯔꯅ ꯑꯃꯦꯔꯤꯀꯥꯗ ꯌꯥꯝꯅ ꯅꯨꯡꯉꯥꯏꯅ ꯂꯩꯈꯤ꯫ ꯑꯗꯨꯒ ꯃꯇꯥꯡ ꯑꯁꯤꯗ ꯐꯤꯂꯝ ꯑꯁꯤꯒꯤ ꯑꯔꯣꯏꯕ ꯁꯔꯨꯛ ꯑꯣꯏꯈꯤ꯫ ꯃꯌꯥꯝꯅ ꯐꯤꯂꯝ ꯑꯁꯤꯕꯨ ꯄꯥꯝꯕꯤꯔꯕꯗꯤ ꯂꯥꯏꯛ ꯇꯧꯕꯤꯔꯝꯃꯨ ꯑꯃꯁꯨꯡ ꯚꯤꯗꯤꯑꯣ ꯑꯁꯤꯕꯨ ꯑꯗꯣꯝ ꯑꯗꯣꯝꯒꯤ ꯋꯥꯆꯞ, ꯏꯟꯁꯇꯥꯒ꯭ꯔꯥꯝꯗꯁꯨ ꯁꯤꯌꯥꯔ ꯇꯧꯕꯤꯔꯝꯃꯨ꯫ ꯑꯗꯣꯝꯒꯤ ꯇꯧꯕꯤꯃꯜ ꯀꯥꯎꯖꯔꯣꯏ꯫ ꯃꯊꯪꯒꯤ ꯅꯨꯡꯉꯥꯏꯔꯕ ꯐꯤꯂꯝ ꯑꯃꯗ ꯑꯃꯨꯛ ꯊꯦꯡꯅꯃꯤꯟꯅꯁꯤ꯫ ꯉꯁꯤꯒꯤ ꯑꯣꯏꯅꯗꯤ ꯃꯇꯥꯡ ꯑꯁꯤꯗ ꯇꯦꯟꯁꯤꯟꯖꯔꯤ꯫ ꯇꯥꯕꯤꯔꯤꯕ ꯑꯃꯗꯤ ꯃꯤꯠꯌꯦꯡ ꯇꯥꯕꯤꯔꯤꯕꯁꯤꯡꯕꯨ ꯑꯍꯥꯟꯕꯃꯛꯇꯗ ꯏꯀꯥꯏ ꯈꯨꯝꯅꯖꯕꯒ ꯂꯣꯏꯅꯅ ꯇꯔꯥꯝꯅ ꯑꯣꯛꯆꯔꯤ꯫ ꯉꯁꯤ ꯑꯃꯨꯛ ꯄꯨꯝꯅꯃꯛꯀꯤꯗꯃꯛꯇ ꯄꯨꯖꯔꯛꯂꯤꯕ ꯌꯥꯝꯅ ꯅꯨꯡꯉꯥꯏꯔꯒꯗꯕ ꯐꯤꯂꯝ ꯑꯁꯤ ꯂꯛꯀꯤ ꯚꯥꯁꯀꯔ ꯍꯥꯏꯔꯤꯕ ꯐꯤꯂꯝ ꯑꯗꯨꯅꯤ꯫ ꯂꯛꯀꯤ ꯚꯥꯁꯀꯔ ꯍꯥꯏꯔꯤꯕ ꯐꯤꯂꯝ ꯑꯁꯤ 2024ꯒꯤ ꯑꯣꯛꯇꯣꯕꯔ 31st release ꯇꯧꯈꯤꯕ ꯌꯥꯝꯅ ꯅꯧꯔꯤꯕ ꯐꯤꯂꯝ ꯑꯃꯅꯤ꯫ ꯐꯤꯂꯝ ꯑꯁꯤ ꯀ꯭ꯔꯥꯏꯝ ꯑꯃꯁꯨꯡ ꯗ꯭ꯔꯃꯥꯗ ꯌꯨꯝꯐꯝ ꯑꯣꯏꯔꯤ꯫ ꯐꯤꯂꯝ ꯑꯁꯤꯒꯤ ꯃꯔꯨꯑꯣꯏꯕ ꯔꯣꯜ ꯂꯧꯔꯤꯕꯁꯤꯡ ꯑꯗꯨꯗꯤ ꯗꯨꯜꯀꯔ ꯁꯜꯃꯥꯟ ꯑꯃꯁꯨꯡ ꯃꯤꯅꯥꯛꯁꯤ ꯆꯧꯙꯔꯤ ꯑꯁꯤꯅꯤ꯫ ꯐꯤꯂꯝ ꯑꯁꯤꯒꯤ ꯔꯦꯇꯤꯡꯁꯤꯡꯗꯤ IMDbꯗ 10ꯒꯤ ꯃꯅꯨꯡꯗ 8.4 ꯐꯪꯂꯤ꯫ ꯑꯗꯨꯒ ꯒꯦꯖꯦꯠꯁ 360ꯅ ꯁ꯭ꯇꯥꯔ 5ꯒꯤ ꯃꯅꯨꯡꯗ 3.7 ꯁ꯭ꯇꯥꯔ ꯄꯤꯔꯤ꯫ ꯐꯤꯂꯝ ꯑꯁꯤ ꯌꯥꯝꯅ ꯅꯧꯔꯤꯕꯇ ꯅꯠꯇꯅ ꯃꯌꯥꯝꯅꯁꯨ ꯌꯥꯝꯅ ꯄꯥꯝꯅꯔꯤꯕ ꯐꯤꯂꯝ ꯑꯃꯅꯤ꯫ ꯑꯁꯤꯒꯨꯝꯂꯕ ꯅꯨꯡꯉꯥꯏ ꯅꯨꯡꯉꯥꯏꯔꯕ ꯐꯤꯂꯝꯁꯤꯡ ꯑꯁꯤꯕꯨ ꯌꯦꯡꯕꯤꯅꯕ ꯆꯦꯅꯦꯜ ꯑꯁꯤ ꯁꯕꯁꯀ꯭ꯔꯥꯏꯕ ꯇꯧꯕꯤꯗꯨꯅ ꯁꯤꯌꯥꯔ, ꯀꯃꯦꯟꯠ ꯇꯧꯕꯤꯔꯛꯎ꯫ ꯑꯩꯈꯣꯏꯕꯨ ꯁꯄꯣꯔꯠ ꯇꯧꯕꯤꯌꯨ ꯍꯥꯏꯖꯔꯤ꯫ ꯑꯗꯨꯗꯤ ꯃꯌꯥꯝ, ꯌꯥꯝꯅ ꯀꯣꯏꯊꯣꯛꯇꯅ ꯐꯤꯂꯝꯒꯤ ꯋꯥꯔꯤꯗ ꯑꯃꯨꯛ ꯄꯨꯛꯅꯤꯡ ꯆꯤꯡꯁꯤꯟꯖꯔꯤ꯫ ꯐꯤꯂꯝ ꯑꯁꯤ ꯍꯧꯔꯛꯄꯗ 1992ꯒꯤ ꯃꯇꯝꯅꯤ꯫ ꯃꯨꯝꯕꯥꯏꯒꯤ ꯃꯐꯝ ꯑꯃ ꯎꯠꯂꯛꯏ꯫ ꯁꯤꯟ ꯑꯁꯤꯗ ꯚꯥꯁꯀꯔ ꯀꯧꯕ ꯃꯤꯑꯣꯏ ꯑꯃ ꯃꯣꯔꯅꯤꯡ ꯋꯥꯛ ꯇꯧꯔꯨꯔꯒ ꯃꯌꯨꯝ ꯇꯝꯅ ꯂꯥꯛꯏ꯫ ꯃꯇꯝ ꯑꯁꯤꯗ CBI officer Lakshman ꯑꯃꯁꯨꯡ ꯃꯈꯣꯏꯒꯤ ꯇꯤꯝꯅ ꯚꯥꯁꯀꯔꯒꯤ ꯃꯌꯨꯝꯗ ꯔꯦꯗ ꯆꯠꯊꯔꯝꯃꯤ, ꯑꯗꯨꯒ ꯚꯥꯁꯀꯔꯕꯨ ꯐꯥꯗꯨꯅ ꯄꯨꯈꯤ꯫ ꯑꯣꯐꯤꯁꯔ ꯂꯛꯁꯃꯟꯅ ꯚꯥꯁꯀꯔ ꯑꯗꯨ ꯕꯦꯡꯛ ꯑꯃꯗ ꯄꯨꯗꯨꯅ ꯂꯥꯛꯏ꯫ ꯕꯦꯡꯛ ꯑꯁꯤ ꯚꯥꯁꯀꯔꯅ ꯊꯕꯛ ꯇꯧꯔꯝꯕ ꯕꯦꯡꯛ ꯑꯃꯅꯤ꯫ ꯕꯦꯡꯛ ꯑꯁꯤ ꯃꯒꯙ ꯕꯦꯡꯛꯅꯤ꯫ ꯂꯛꯁꯃꯟꯅ ꯚꯥꯁꯀꯔꯗ ꯍꯥꯏꯔꯛꯏ, "ꯅꯈꯣꯏꯒꯤ ꯕꯦꯡꯛ ꯑꯁꯤꯗ ꯌꯥꯝꯅ ꯆꯥꯎꯕ ꯁꯦꯟꯐꯝꯒꯤ ꯆꯦꯟꯅꯕ ꯂꯩ, ꯑꯗꯨꯅ ꯑꯩꯈꯣꯏ ꯃꯗꯨꯒꯤ ꯃꯔꯝꯗ ꯊꯤꯖꯤꯟꯕ ꯂꯥꯛꯄꯅꯤ꯫" ꯇꯥꯟꯖꯥ ꯑꯁꯤꯗ ꯚꯥꯁꯀꯔꯒꯤ ꯅꯨꯄꯤ ꯁꯨꯃꯇꯤꯅ ꯚꯥꯁꯀꯔꯗ ꯀꯣꯜ ꯇꯧꯔꯛꯇꯨꯅ ꯃꯌꯨꯝꯗ CBI ꯂꯥꯛꯂꯒ ꯌꯨꯝꯗ ꯊꯤꯕ ꯍꯨꯝꯕ ꯇꯧꯔꯤ, ꯅꯍꯥꯛ ꯀꯗꯥꯏꯗ ꯂꯩꯕꯅꯣ ꯍꯥꯏꯅ ꯍꯪꯂꯛꯈꯤ꯫ ꯚꯥꯁꯀꯔꯅ ꯁꯨꯃꯇꯤꯗ ꯍꯥꯏꯈꯤ, "ꯅꯍꯥꯛ ꯀꯔꯤꯁꯨ ꯈꯟꯒꯅꯨ, ꯃꯈꯣꯏꯁꯤꯡ ꯑꯗꯨ ꯃꯈꯣꯏꯒꯤ ꯊꯕꯛ ꯃꯄꯨꯡ ꯐꯥꯅ ꯇꯧꯍꯜꯂꯨ꯫" ꯑꯁꯨꯝꯅ ꯍꯥꯏꯗꯨꯅ ꯐꯣꯟ ꯑꯗꯨ ꯊꯝꯈꯤ꯫ ꯕꯦꯡꯛ ꯑꯁꯤꯗ CBI ꯑꯣꯐꯤꯁꯔꯁꯤꯡ ꯑꯗꯨꯅ ꯕꯦꯡꯛꯀꯤ ꯐꯥꯏꯜꯁꯤꯡ ꯑꯗꯨ ꯂꯣꯏꯅ ꯆꯥꯏꯊꯣꯛꯇꯨꯅ ꯌꯦꯡꯉꯤ꯫ ꯃꯇꯝ ꯑꯁꯤꯗ ꯚꯥꯁꯀꯔꯅ ꯃꯥꯒꯤ ꯍꯧꯈ꯭ꯔꯕ ꯋꯥꯔꯤ ꯑꯗꯨ ꯂꯤꯔꯛꯏ꯫ ꯚꯥꯁꯀꯔ ꯑꯁꯤ ꯃꯒꯙ ꯕꯦꯡꯛ ꯑꯁꯤꯗ ꯑꯄꯤꯛꯄ ꯊꯕꯛ ꯑꯃ ꯄꯨꯔꯝꯃꯤ꯫ ꯃꯇꯝ ꯑꯁꯤꯗ ꯚꯥꯁꯀꯔꯒꯤ ꯁꯦꯂꯔꯤ ꯂꯨꯄꯥ 6,000ꯅꯤ꯫ ꯚꯥꯁꯀꯔꯗ ꯃꯤꯒꯤ ꯄꯩꯁꯥ ꯂꯨꯄꯥ 36,000ꯁꯨ ꯇꯣꯟꯗꯨꯅ ꯂꯩꯔꯝꯃꯤ꯫ ꯚꯥꯁꯀꯔ ꯑꯁꯤ ꯃꯍꯥꯛꯀꯤ ꯁ꯭ꯀꯨꯇꯔꯗ ꯅꯨꯃꯤꯠ ꯈꯨꯗꯤꯡꯒꯤ ꯃꯇꯝ ꯆꯥꯅ ꯕꯦꯡꯛꯇ ꯆꯠꯇꯨꯅ ꯁꯦꯅꯤꯌꯔꯁꯤꯡꯅ ꯄꯤꯕ ꯊꯕꯛꯁꯤꯡ ꯑꯗꯨ ꯆꯨꯝꯅ ꯆꯨꯝꯅ ꯇꯧꯏ꯫ ꯚꯥꯁꯀꯔꯅ ꯈꯟꯖꯩ ꯃꯗꯨꯗꯤ ꯊꯃꯣꯏ ꯁꯦꯡꯅ ꯊꯕꯛ ꯑꯁꯤ ꯇꯧꯔꯕꯗꯤ ꯅꯣꯡꯃꯗꯤ ꯁꯣꯏꯗꯅ ꯄ꯭ꯔꯣꯃꯣꯁꯟ ꯐꯪꯒꯅꯤ ꯍꯥꯏꯅ꯫ ꯃꯇꯝ ꯑꯁꯤꯗ ꯀꯝꯄ꯭ꯌꯨꯇꯔ ꯌꯥꯝꯅ ꯁꯤꯖꯤꯟꯅꯔꯝꯗꯦ꯫ ꯃꯔꯝ ꯑꯁꯤꯅ ꯁ꯭ꯇꯦꯠꯃꯦꯟꯠꯁꯤꯡ ꯑꯃꯁꯨꯡ ꯑꯦꯄ꯭ꯂꯥꯏꯟꯁꯁꯤꯡ ꯃꯦꯅꯨꯑꯦꯂꯤ ꯑꯣꯏꯅ ꯁꯤꯖꯤꯟꯅꯔꯝꯃꯤ꯫ ꯑꯗꯨꯒ ꯊꯥ 3 ꯅꯠꯇ꯭ꯔꯒ ꯊꯥ 6 ꯂꯩꯔꯒ ꯗꯥꯇꯥꯁꯤꯡ ꯑꯗꯨ ꯀꯝꯄ꯭ꯌꯨꯇꯔꯗ ꯍꯥꯞꯆꯤꯜꯂꯝꯃꯤ꯫ ꯕꯦꯡꯛ ꯑꯁꯤꯒꯤ ꯒꯦꯔꯦꯖꯇ ꯃꯥꯔꯨꯇꯤ 800 ꯑꯃ ꯈꯥꯝꯗꯨꯅ ꯂꯩ꯫ ꯍꯥꯏꯔꯤꯕ ꯒꯥꯔꯤ ꯑꯁꯤ ꯃꯤꯑꯣꯏ ꯑꯃꯅ ꯕꯦꯡꯛꯀꯤ ꯂꯣꯟ ꯊꯤꯕ ꯉꯝꯗꯕꯗꯒꯤ ꯐꯥꯒꯠꯂꯛꯈꯤꯕ ꯒꯥꯔꯤꯅꯤ꯫ ꯚꯥꯁꯀꯔꯅ ꯅꯨꯃꯤꯠ ꯈꯨꯗꯤꯡꯒꯤ ꯒꯥꯔꯤ ꯑꯗꯨ ꯌꯦꯡꯗꯨꯅ ꯃꯄꯨꯛꯅꯤꯡꯗ ꯈꯟꯖꯩ, "ꯅꯣꯡꯃꯗꯤ ꯑꯩꯒꯤꯁꯨ ꯑꯁꯤꯒꯨꯝꯕ ꯒꯥꯔꯤ ꯑꯁꯤ ꯂꯩꯒꯅꯤꯀꯣ" ꯍꯥꯏꯅ꯫ ꯕꯦꯡꯛ ꯑꯁꯤꯗ ꯚꯥꯁꯀꯔꯒꯤ ꯂꯨꯅ ꯇꯤꯟꯅꯕ ꯃꯃꯥꯟꯅꯕ ꯑꯃꯁꯨ ꯂꯩ꯫ ꯃꯈꯣꯏ ꯑꯅꯤ ꯀ꯭ꯂꯥꯁꯃꯦꯠ ꯑꯣꯏꯔꯛꯈꯤ꯫ ꯑꯗꯨꯕꯨ ꯚꯥꯁꯀꯔꯗꯤ ꯂꯥꯏꯔꯤꯛ ꯍꯩꯕꯅ ꯕꯦꯡꯛ ꯑꯁꯤꯗ ꯑꯦꯝꯄ꯭ꯂꯣꯌꯤ ꯑꯣꯏꯈꯤꯕꯅꯤ꯫ ꯑꯗꯨꯒ ꯃꯃꯥꯟꯅꯕ ꯁꯝꯕꯥ ꯑꯁꯤꯅ ꯕꯦꯡꯛ ꯑꯁꯤꯗ ꯀ꯭ꯂꯥꯔꯛ ꯑꯣꯏꯅ ꯊꯕꯛ ꯇꯧꯔꯝꯃꯤ꯫ ꯚꯥꯁꯀꯔꯅ ꯁꯥꯏꯗ ꯏꯟꯀꯝ ꯑꯣꯏꯅ ꯕꯦꯡꯛꯇ ꯂꯥꯛꯄ ꯀꯁꯇꯃꯔꯁꯤꯡꯒꯤ ꯐꯣꯔꯝꯁꯤꯡ ꯑꯗꯨ ꯃꯦꯟꯁꯤꯟꯕꯤꯗꯨꯅ ꯃꯇꯦꯡꯁꯨ ꯄꯥꯡꯕꯤꯔꯝꯃꯤ꯫ ꯅꯣꯡꯃ ꯚꯥꯁꯀꯔꯒꯤ ꯃꯅꯥꯛꯇ ꯑꯦꯟꯊꯣꯅꯤ ꯀꯧꯕ ꯃꯤꯑꯣꯏ ꯑꯃ ꯂꯥꯛꯇꯨꯅ ꯂꯨꯄꯥ ꯂꯥꯈ 2ꯒꯤ ꯂꯣꯟ ꯂꯧꯒꯦ ꯍꯥꯏꯔꯝꯃꯤ꯫ ꯃꯗꯨꯗ ꯚꯥꯁꯀꯔꯅ ꯁꯦꯀ꯭ꯌꯨꯔꯤꯇꯤꯒꯤ ꯑꯣꯏꯅ ꯕꯦꯡꯛꯇ ꯀꯔꯤ ꯊꯝꯒꯅꯤ ꯍꯥꯏꯅ ꯍꯪꯕꯗ, ꯑꯦꯟꯊꯣꯅꯤꯅ ꯕꯦꯡꯛꯇ ꯊꯝꯅꯅꯕ ꯀꯔꯤ ꯑꯃꯠꯇ ꯂꯩꯇꯦ ꯍꯥꯏꯅ ꯈꯨꯝꯂꯛꯏ꯫ ꯃꯗꯨꯗ ꯚꯥꯁꯀꯔꯅ ꯁꯦꯀ꯭ꯌꯨꯔꯤꯇꯤ ꯑꯣꯏꯅꯅꯕ ꯀꯔꯤ ꯑꯃꯠꯇ ꯊꯝꯗ꯭ꯔꯕꯗꯤ ꯂꯣꯟ ꯄꯤꯕ ꯌꯥꯔꯣꯏ ꯍꯥꯏꯅ ꯍꯥꯏ꯫ ꯃꯊꯪꯒꯤ ꯁꯤꯟꯗ ꯚꯥꯁꯀꯔꯒꯤ ꯂꯩꯀꯥꯏ ꯑꯗꯨꯒꯤ ꯃꯤꯑꯣꯏ ꯀꯌꯥꯒꯤ ꯄꯩꯁꯥ ꯚꯥꯁꯀꯔꯗ ꯇꯣꯟꯕꯅ ꯚꯥꯁꯀꯔꯅ ꯃꯤꯁꯤꯡ ꯑꯗꯨ ꯎꯗꯅꯕ ꯍꯣꯠꯅꯗꯨꯅ ꯌꯥꯝꯅ ꯋꯥꯅ ꯂꯩ꯫ ꯚꯥꯁꯀꯔꯒꯤ ꯃꯄꯥ ꯑꯗꯨ ꯃꯇꯝ ꯑꯃꯗ ꯆꯥꯔꯇꯔ ꯑꯦꯀꯥꯎꯟꯇꯦꯟꯠ ꯑꯣꯏꯔꯝꯃꯤ꯫ ꯑꯗꯨꯕꯨ ꯃꯃꯥꯟꯅꯕꯁꯤꯡꯅ ꯄꯩꯁꯥꯒꯤ ꯃꯔꯝꯗ ꯊꯣꯀꯥ ꯊꯣꯀꯤ ꯇꯧꯔꯝꯕꯒꯤ ꯗꯤꯄ꯭ꯔꯦꯁꯟ ꯑꯣꯏꯗꯨꯅ ꯀꯅꯥ ꯑꯃꯠꯇꯒ ꯋꯥ ꯁꯝꯅꯗꯅ ꯆꯥꯏ ꯊꯛꯇꯨꯅ ꯆꯧꯀ꯭ꯔꯤ ꯑꯃꯗ ꯈꯕꯔ ꯌꯦꯡꯗꯨꯅꯇ ꯑꯌꯥꯝꯕ ꯃꯇꯝꯗ ꯂꯩ꯫ ꯑꯗꯨꯒ ꯚꯥꯁꯀꯔꯒꯤ ꯃꯃꯥꯗꯤ ꯚꯥꯁꯀꯔꯅ ꯑꯉꯥꯡ ꯑꯣꯏꯔꯤꯉꯩ ꯄꯤꯛꯂꯤꯉꯩ ꯃꯇꯝꯗ ꯇꯥꯏꯕꯪꯄꯥꯜ ꯊꯥꯗꯣꯛꯈ꯭ꯔꯦ꯫ ꯃꯔꯝ ꯑꯁꯤꯅ ꯚꯥꯁꯀꯔꯅ ꯃꯅꯥꯎꯁꯤꯡꯒꯤ ꯑꯃꯗꯤ ꯌꯨꯝ ꯑꯗꯨꯒꯤ ꯑꯋꯥꯠ ꯑꯄꯥ ꯌꯦꯡꯗꯨꯅ ꯂꯥꯛꯈꯤ꯫ ꯑꯩꯈꯣꯏꯅ ꯋꯥꯔꯤ ꯑꯁꯤꯗꯒꯤ ꯈꯪꯏ ꯃꯗꯨꯗꯤ ꯁꯨꯃꯇꯤꯅ ꯃꯃꯥ ꯃꯄꯥꯒꯤ ꯑꯌꯥꯕ ꯌꯥꯎꯗꯅ ꯚꯥꯁꯀꯔꯒ ꯅꯨꯡꯁꯤꯅꯗꯨꯅ ꯂꯨꯍꯣꯡꯂꯛꯈꯤꯕꯅꯤ꯫ ꯁꯨꯃꯇꯤꯒꯤ ꯃꯃꯥ ꯃꯄꯥꯅ ꯚꯥꯁꯀꯔꯒꯤ ꯁꯦꯂꯔꯤ ꯄꯤꯛꯏ ꯍꯥꯏꯗꯨꯅ ꯌꯥꯈꯤꯗꯕꯅꯤ꯫ ꯁꯨꯃꯇꯤ ꯑꯃꯁꯨꯡ ꯚꯥꯁꯀꯔꯒꯤ ꯃꯆꯥꯅꯨꯄꯥ ꯑꯃꯁꯨ ꯂꯩꯖꯔꯝꯃꯤ꯫ ꯁꯨꯃꯇꯤꯅ ꯄꯥꯝꯖꯕꯗꯤ ꯚꯥꯁꯀꯔꯅ ꯕꯦꯡꯛꯇꯒꯤ ꯂꯣꯟ ꯂꯧꯔꯛꯇꯨꯅ ꯑꯆꯥꯔꯒꯤ ꯕꯤꯖꯤꯅꯦꯁ ꯍꯧꯗꯣꯛꯀꯦ ꯍꯥꯏꯕ ꯑꯁꯤꯅꯤ꯫ ꯑꯗꯨꯕꯨ ꯚꯥꯁꯀꯔꯅ ꯑꯍꯥꯟꯕꯗ ꯃꯥꯒꯤ ꯇꯣꯜꯂꯤꯕ ꯁꯦꯟꯐꯝꯁꯤꯡ ꯑꯁꯤ ꯍꯥꯟꯅ ꯑꯃꯨꯛꯇ ꯀꯣꯛꯊꯣꯛꯈꯤꯁꯤ ꯍꯥꯏꯅ ꯒ꯭ꯌꯥꯟ ꯇꯥꯍꯜꯂꯝꯃꯤ꯫ ꯅꯣꯡꯃ ꯑꯦꯟꯊꯣꯅꯤ ꯑꯃꯨꯛ ꯚꯥꯁꯀꯔꯒꯤ ꯃꯅꯥꯛꯇ ꯂꯣꯟ ꯂꯧꯅꯅꯕ ꯍꯥꯏꯗꯨꯅ ꯂꯥꯛꯏ꯫ ꯑꯗꯨꯒ ꯑꯦꯟꯊꯣꯅꯤꯅ ꯚꯥꯁꯀꯔꯗ ꯍꯥꯏꯔꯛꯏ, "ꯃꯂꯦꯁꯤꯌꯥꯗꯒꯤ ꯏꯟꯗꯤꯌꯥꯗ ꯖꯍꯥꯖ ꯑꯃ ꯂꯥꯛꯀꯗꯧꯔꯤ꯫ ꯃꯗꯨꯗ ꯑꯩꯅ ꯇꯤꯚꯤ ꯄꯨꯔꯛꯅꯕ ꯍꯥꯏꯈ꯭ꯔꯦ꯫ ꯑꯦꯃꯥꯎꯟ ꯇꯪꯈꯥꯏ ꯑꯃꯗꯤ ꯄꯤꯈ꯭ꯔꯕꯅꯤ, ꯂꯥꯈ 2.5ꯅꯤ꯫ ꯑꯗꯨꯒ ꯍꯧꯖꯤꯛ ꯑꯩꯉꯣꯟꯗ ꯂꯥꯈ 2 ꯋꯥꯠꯇꯨꯅ ꯂꯩꯔꯦ꯫ ꯀꯔꯤꯒꯨꯝꯕ ꯑꯩꯅ ꯑꯋꯥꯠꯄ ꯑꯦꯃꯥꯎꯟ ꯑꯁꯤ ꯄꯤꯈꯤꯗ꯭ꯔꯕꯗꯤ ꯇꯤꯚꯤꯁꯤꯡ ꯑꯗꯨ ꯐꯥꯖꯤꯟꯗꯨꯅ ꯊꯝꯈ꯭ꯔꯒꯅꯤ꯫ ꯑꯩꯅ ꯃꯈꯣꯏꯗ ꯑꯋꯥꯠꯄ ꯁꯦꯟꯐꯝ ꯑꯗꯨ ꯇꯤꯚꯤꯁꯤꯡ ꯗꯦꯂꯤꯚꯔꯤ ꯇꯧꯕꯒ ꯄꯤꯒꯦ ꯍꯥꯏꯅ ꯍꯥꯏꯅꯈ꯭ꯔꯕꯅꯤ꯫ ꯃꯔꯝ ꯑꯁꯤꯅ ꯅꯍꯥꯛꯅ ꯑꯩꯉꯣꯟꯗ ꯂꯥꯈ 2ꯒꯤ ꯂꯣꯟ ꯄꯤꯕꯤꯌꯨ꯫ ꯑꯩꯍꯥꯛ ꯁꯣꯏꯗꯅ ꯁꯦꯟꯐꯝ ꯑꯗꯨꯒꯤ ꯏꯟꯇꯔꯦꯁ ꯍꯥꯞꯇꯨꯅ ꯁꯤꯡꯖꯒꯦ꯫ ꯑꯩꯉꯣꯟꯗ ꯄꯩꯁꯥ ꯄꯤꯅꯤ ꯍꯥꯏꯔꯝꯕꯁꯤꯡ ꯑꯗꯨꯅ ꯍꯧꯖꯤꯛꯇꯤ ꯑꯃꯠꯇ ꯄꯤꯕꯤꯗ꯭ꯔꯦ꯫ ꯑꯗꯨꯅ ꯑꯩ ꯎꯄꯥꯏ ꯑꯃꯠꯇ ꯂꯩꯇ꯭ꯔꯗꯨꯅ ꯂꯥꯛꯆꯕꯅꯤ꯫ ꯍꯧꯖꯤꯛ ꯏꯟꯗꯤꯌꯥꯗ ꯇꯤꯚꯤꯒꯤ ꯗꯤꯃꯥꯟ ꯑꯁꯤ ꯌꯥꯝꯅ ꯋꯥꯡꯏ꯫" ꯑꯦꯟꯊꯣꯅꯤꯒꯤ ꯋꯥꯔꯤ ꯑꯁꯤ ꯇꯥꯔꯒ ꯁꯝꯕꯥꯅ ꯚꯥꯁꯀꯔꯗ ꯍꯥꯏꯔꯛꯏ, "ꯅꯪꯒꯤ ꯅꯁꯦꯟ ꯅꯨꯄꯥꯗꯨ ꯔꯤꯌꯦꯜ ꯏꯁꯇꯦꯠꯀꯤ ꯊꯕꯛ ꯇꯧꯏ ꯍꯥꯏꯗꯥꯏꯅꯦ? ꯃꯉꯣꯟꯗꯒꯤ ꯁꯦꯟꯐꯝ ꯑꯁꯤ ꯐꯪꯂꯕꯗꯤ ꯑꯦꯟꯊꯣꯅꯤꯒꯤ ꯕꯤꯖꯤꯅꯦꯁ ꯑꯁꯤꯗ ꯄ꯭ꯔꯣꯐꯤꯠ ꯑꯗꯨꯗꯒꯤ ꯑꯩꯈꯣꯏꯗꯁꯨ ꯈꯔ ꯀꯥꯔꯛꯂꯕꯗꯤ ꯀꯥꯟꯅꯒꯅꯤ꯫" ꯚꯥꯁꯀꯔꯅ ꯃꯥꯒꯤ ꯋꯥ ꯑꯁꯤ ꯇꯥꯔꯒ ꯈꯨꯝꯂꯛꯏ, "ꯐꯔꯦ, ꯑꯗꯨꯗꯤ ꯑꯩ ꯑꯃꯨꯛꯇ ꯋꯥꯔꯤ ꯁꯥꯟꯅꯈꯤꯒꯦ꯫" ꯃꯊꯪꯒꯤ ꯁꯤꯟꯗ ꯄꯇꯦꯜ ꯀꯧꯕ ꯃꯤꯑꯣꯏ ꯑꯃꯅ ꯚꯥꯁꯀꯔꯕꯨ ꯊꯠꯇꯨꯅ ꯃꯤꯌꯥꯝ ꯃꯃꯥꯡꯗ ꯐꯨꯔꯤꯠ ꯁꯦꯒꯥꯏꯗꯨꯅ ꯏꯀꯥꯏꯕ ꯄꯤꯔꯝꯃꯤ꯫ ꯑꯗꯨꯒ ꯚꯥꯁꯀꯔꯒꯤ ꯃꯣꯇꯣꯔ ꯑꯗꯨꯁꯨ ꯂꯧꯗꯨꯅ ꯍꯥꯏꯔꯛꯏ, "ꯅꯪꯅ ꯂꯧꯈꯤꯕ ꯁꯦꯟꯐꯝ ꯑꯗꯨ ꯄꯨꯔꯛꯂꯒ ꯅꯪꯒꯤ ꯒꯥꯔꯤ ꯑꯁꯤ ꯂꯧꯕ ꯂꯥꯛꯎ꯫" ꯑꯁꯨꯝꯅ ꯍꯥꯏꯔꯝꯂꯒ ꯒꯥꯔꯤ ꯑꯗꯨꯁꯨ ꯄꯨꯕꯤꯗꯨꯅ ꯆꯠꯈꯤ꯫ ꯚꯥꯁꯀꯔ ꯎꯄꯥꯏ ꯂꯩꯇꯅ ꯌꯥꯝꯅ ꯅꯤꯡꯕ ꯀꯥꯏꯅ ꯑꯗꯨꯃꯛ ꯂꯩꯍꯧꯈꯤ꯫ ꯃꯊꯪꯒꯤ ꯅꯨꯃꯤꯠꯇ ꯚꯥꯁꯀꯔ ꯑꯣꯇꯣ ꯇꯣꯡꯅꯅꯕ ꯄꯩꯁꯥ ꯂꯩꯇ꯭ꯔꯗꯨꯅ ꯃꯈꯣꯡꯅ ꯑꯣꯏꯅ ꯑꯣꯐꯤꯁ, ꯍꯥꯏꯕꯗꯤ ꯃꯥꯒꯤ ꯊꯕꯛ ꯇꯧꯐꯝ ꯕꯦꯡꯛ ꯑꯗꯨꯗ ꯂꯥꯛꯈꯤ꯫ ꯚꯥꯁꯀꯔꯅ ꯕꯦꯡꯛ ꯌꯧꯔꯛꯄꯗ ꯌꯥꯝꯅ ꯉꯛꯄ ꯊꯧꯗꯣꯛ ꯑꯃꯁꯨ ꯊꯣꯛꯂꯝꯃꯤ꯫ ꯃꯗꯨꯗꯤ ꯚꯥꯁꯀꯔꯗ ꯐꯪꯒꯗꯕ ꯄ꯭ꯔꯃꯣꯁꯟ ꯑꯗꯨ ꯑꯇꯣꯞꯄ ꯃꯤꯑꯣꯏ ꯑꯃꯗ ꯑꯣꯏꯅ ꯐꯪꯈꯤ꯫ ꯕꯦꯡꯛ ꯑꯁꯤꯗ ꯊꯕꯛ ꯇꯧꯔꯤꯕ ꯃꯤꯄꯨꯝ ꯈꯨꯗꯤꯡꯃꯛꯅꯁꯨ ꯄ꯭ꯔꯃꯣꯁꯟ ꯑꯁꯤ ꯚꯥꯁꯀꯔꯅ ꯐꯪꯒꯅꯤ ꯍꯥꯏꯅ ꯈꯟꯅꯔꯝꯕꯅꯤ꯫ ꯑꯗꯨꯕꯨ ꯚꯥꯁꯀꯔꯅ ꯐꯪꯗꯕ ꯑꯗꯨꯗ ꯅꯨꯡꯉꯥꯏꯔꯝꯗꯦ꯫ ꯊꯧꯗꯣꯛ ꯑꯁꯤꯗ ꯚꯥꯁꯀꯔꯅ ꯌꯥꯝꯅ ꯅꯨꯡꯉꯥꯏꯇꯅ ꯃꯦꯅꯦꯖꯔꯒꯤ ꯃꯅꯥꯛꯇ ꯆꯪꯂꯛꯇꯨꯅ ꯍꯥꯏꯔꯛꯏ, "ꯁꯥꯔ, ꯑꯩ ꯃꯐꯝ ꯑꯁꯤꯗ ꯑꯍꯤꯡ ꯅꯨꯡꯊꯤꯜ ꯈꯥꯏꯗꯅ ꯃꯇꯝ ꯆꯥꯅ ꯊꯕꯛꯁꯤꯡ ꯇꯧꯈꯤꯕꯅꯤ, ꯑꯗꯨꯒ Best Employment of the Yearꯁꯨ ꯑꯩꯅ ꯑꯣꯏꯔꯤꯕꯅꯤ꯫ ꯊꯥ ꯈꯨꯗꯤꯡꯒꯤ ꯑꯩꯒꯤ ꯇꯥꯔꯒꯦꯠ ꯑꯗꯨꯁꯨ ꯃꯄꯨꯡ ꯐꯥꯅ ꯇꯧꯗꯨꯅ ꯁꯕꯃꯤꯠ ꯇꯧꯔꯤꯕꯅꯤ꯫ ꯑꯗꯨꯕꯨ ꯁꯥꯔꯁꯨ ꯕꯦꯡꯒꯥꯂꯤ ꯑꯣꯏ ꯍꯥꯏꯗꯨꯅ ꯑꯩꯅ ꯐꯪꯒꯗꯕ ꯄ꯭ꯔꯃꯣꯁꯟ ꯑꯗꯨ ꯕꯦꯡꯒꯥꯂꯤ ꯃꯆꯥ ꯑꯃꯗ ꯄꯤꯈ꯭ꯔꯤꯕ ꯑꯁꯤꯗꯤ ꯌꯥꯝꯅ ꯅꯨꯡꯉꯥꯏꯖꯗꯦ꯫" ꯋꯥꯍꯩ ꯑꯁꯤ ꯇꯥꯔꯒ ꯃꯦꯅꯦꯖꯔ ꯑꯗꯨ ꯌꯥꯝꯅ ꯁꯥꯎꯅ ꯂꯦꯞꯈꯠꯂꯛꯇꯨꯅ ꯍꯥꯏꯔꯛꯏ, "ꯑꯩꯅ ꯃꯤꯁꯛ ꯑꯗꯨ ꯕꯦꯡꯒꯥꯂꯤꯅꯤ ꯍꯥꯏꯗꯨꯅ ꯄ꯭ꯔꯃꯣꯁꯟ ꯄꯤꯕ ꯅꯠꯇꯦ꯫ ꯃꯥꯒꯤ ꯊꯕꯛꯇ ꯃꯇꯤꯛ ꯆꯥꯏ ꯈꯟꯗꯨꯅ ꯄꯤꯕꯅꯤ꯫ ꯅꯪꯗꯤ ꯀꯁꯇꯃꯔꯒꯤ ꯑꯦꯄ꯭ꯂꯤꯀꯦꯁꯟ ꯐꯣꯔꯝ ꯃꯦꯟꯗꯨꯅ ꯅꯪꯒꯤ ꯐꯨꯔꯤꯈꯥꯎ ꯊꯟꯅ ꯄꯩꯁꯥ ꯇꯥꯜꯂꯤꯕ ꯅꯠꯇ꯭ꯔꯥ? ꯄꯥꯎ ꯑꯁꯤ ꯖꯦꯅꯦꯔꯦꯜ ꯃꯦꯅꯦꯖꯔꯅ ꯈꯪꯂꯕꯗꯤ ꯅꯪꯅ ꯇꯧꯔꯤꯕ ꯊꯕꯛ ꯑꯁꯤꯗꯒꯤꯁꯨ ꯅꯍꯥꯟꯅ ꯂꯧꯊꯣꯛꯈ꯭ꯔꯒꯗꯕꯅꯤ꯫ ꯅꯠꯇ꯭ꯔꯒ ꯑꯩꯅ ꯅꯪꯒꯤ ꯀꯝꯄ꯭ꯂꯦꯟ ꯑꯁꯤ ꯖꯦꯅꯦꯔꯦꯜ ꯃꯦꯅꯦꯖꯔꯗ ꯇꯧꯈꯣ ꯍꯥꯏꯕ꯭ꯔꯣ?" ꯋꯥꯍꯩ ꯑꯁꯤ ꯇꯥꯔꯒ ꯚꯥꯁꯀꯔꯅ ꯃꯈꯨꯠ ꯂꯣꯟꯅꯗꯨꯅ ꯕꯦꯡꯛ ꯃꯦꯅꯦꯖꯔ ꯑꯗꯨꯗ ꯍꯥꯏꯔꯛꯏ, "ꯁꯥꯔ, ꯃꯗꯨꯗꯗꯤ ꯇꯧꯕꯤꯒꯅꯨ꯫ ꯑꯩ ꯂꯥꯟꯈ꯭ꯔꯦ꯫" ꯊꯧꯗꯣꯛ ꯑꯁꯤ ꯕꯦꯡꯛ ꯑꯁꯤꯒꯤ ꯊꯧꯃꯤꯁꯤꯡ ꯑꯗꯨꯁꯨ ꯂꯣꯏꯅ ꯌꯦꯡꯅꯔꯝꯃꯤ꯫ ꯉꯥꯏꯍꯥꯛ ꯂꯩꯔꯒ ꯚꯥꯁꯀꯔ ꯍꯥꯟꯅꯒꯨꯝꯅ ꯑꯃꯨꯛ ꯃꯁꯥꯒꯤ ꯃꯊꯧ ꯇꯧꯗꯨꯅ ꯕꯦꯡꯛ ꯑꯁꯤꯗ ꯂꯩ꯫ ꯅꯨꯃꯤꯗꯥꯡ ꯋꯥꯏꯔꯝ ꯑꯃ ꯚꯥꯁꯀꯔꯒ ꯁꯝꯕꯥꯒ ꯀꯦꯐꯦ ꯑꯃꯗ ꯆꯥ ꯊꯛꯃꯤꯟꯅꯗꯨꯅ ꯂꯩꯔꯤꯉꯩꯗ ꯑꯦꯟꯊꯣꯅꯤ ꯂꯥꯛꯇꯨꯅ ꯄꯩꯁꯥ ꯑꯗꯨ ꯄꯤꯔꯛꯅꯕ ꯚꯥꯁꯀꯔꯗ ꯍꯥꯏꯖꯔꯝꯃꯤ꯫ ꯃꯁꯤꯒ ꯏꯔꯣꯏꯅꯅ ꯑꯦꯟꯊꯣꯅꯤꯅ ꯚꯥꯁꯀꯔꯗ ꯍꯥꯏꯔꯛꯏ, "ꯁꯥꯔ, ꯉꯁꯤꯅ ꯑꯔꯣꯏꯕ ꯅꯨꯃꯤꯠꯅꯤ꯫ ꯉꯁꯤ ꯁꯦꯟꯐꯝ ꯑꯗꯨ ꯄꯤꯍꯧꯗ꯭ꯔꯕꯗꯤ ꯇꯤꯚꯤꯁꯤꯡ ꯑꯗꯨ ꯑꯇꯣꯞꯄꯗ ꯂꯣꯏꯅ ꯄꯤꯊꯣꯛꯈ꯭ꯔꯒꯅꯤ꯫ ꯑꯩꯒꯤ ꯄꯤꯈꯤꯕ ꯁꯦꯟꯐꯝ ꯑꯗꯨꯁꯨ ꯂꯣꯏꯅ ꯃꯥꯡꯈ꯭ꯔꯒꯅꯤ꯫" ꯋꯥꯍꯩ ꯑꯁꯤ ꯇꯥꯔꯒ ꯚꯥꯁꯀꯔꯅ ꯃꯥꯒꯤ ꯕꯦꯒꯇꯒꯤ ꯂꯥꯈ 2 ꯑꯗꯨ ꯂꯧꯊꯣꯔꯛꯇꯨꯅ ꯑꯦꯟꯊꯣꯅꯤꯒꯤ ꯃꯈꯨꯠꯇ ꯁꯤꯟꯅꯔꯝꯃꯤ꯫ ꯃꯇꯧ ꯑꯁꯤꯗ ꯁꯝꯕꯥꯗꯤ ꯌꯥꯝꯅ ꯉꯛꯂꯗꯨꯅ ꯍꯪꯂꯛꯏ, "ꯅꯪꯗꯤ ꯑꯁꯨꯛ ꯌꯥꯝꯕ ꯁꯦꯟꯐꯝꯁꯤ ꯀꯗꯥꯏꯗꯒꯤ ꯊꯧꯔꯥꯡ ꯇꯧꯔꯛꯄꯅꯣ?" ꯚꯥꯁꯀꯔꯅ ꯁꯦꯟꯐꯝ ꯑꯗꯨ ꯕꯦꯡꯛꯀꯤ ꯂꯣꯀꯔꯗ ꯊꯝꯂꯝꯗꯅ ꯃꯥꯒꯤ ꯕꯦꯒꯇ ꯍꯥꯞꯇꯨꯅ ꯄꯨꯔꯛꯈꯤꯕꯅꯤ꯫ ꯃꯔꯝꯗꯤ ꯅꯨꯃꯤꯠ ꯑꯁꯤ ꯐ꯭ꯔꯥꯏꯗꯦ ꯑꯣꯏꯕꯅ ꯁꯦꯇꯔꯗꯦꯒ ꯁꯟꯗꯦꯒ ꯕꯦꯡꯛ ꯁꯨꯇꯤ ꯂꯩꯕꯅ ꯅꯨꯃꯤꯠ ꯅꯤꯅꯤ ꯑꯁꯤꯗ ꯑꯦꯟꯊꯣꯅꯤꯅ ꯇꯤꯚꯤꯁꯤꯡ ꯑꯗꯨ ꯌꯣꯟꯗꯨꯅ ꯄꯩꯁꯥ ꯄꯤꯔꯛꯄꯒ ꯕꯦꯡꯛꯀꯤ ꯂꯣꯀꯔꯗ ꯑꯃꯨꯛ ꯊꯝꯈꯤꯒꯦ ꯍꯥꯏꯅ ꯈꯟꯗꯨꯅ ꯂꯧꯊꯣꯔꯛꯈꯤꯕꯅꯤ꯫ ꯋꯥꯔꯤ ꯑꯁꯤ ꯇꯥꯔꯒ ꯁꯝꯕꯥ ꯑꯃꯁꯨꯡ ꯑꯦꯟꯊꯣꯅꯤ ꯌꯥꯝꯅ ꯉꯛꯂꯝꯃꯤ꯫ ꯚꯥꯁꯀꯔꯅ ꯑꯃꯨꯛ ꯍꯥꯏꯔꯛꯏ, "ꯑꯁꯨꯛ ꯌꯥꯝꯅ ꯋꯥꯔꯕ ꯄꯨꯟꯁꯤ ꯑꯁꯤꯗ ꯑꯋꯥꯕ ꯀꯌꯥꯝ ꯈꯥꯡꯈꯤꯒꯅꯤ? ꯕꯦꯡꯛꯇꯒꯤ ꯊꯕꯛ ꯇꯠꯂꯕꯁꯨ ꯑꯩ ꯌꯥꯔꯦ꯫" ꯚꯥꯁꯀꯔꯒꯤ ꯊꯃꯣꯏ ꯁꯣꯛꯄ ꯋꯥꯍꯩꯁꯤꯡ ꯑꯁꯤ ꯇꯥꯔꯒ ꯑꯦꯟꯊꯣꯅꯤꯅ ꯈꯨꯝꯂꯛꯏ, "ꯍꯧꯖꯤꯛ ꯏꯟꯗꯤꯌꯥꯗ ꯇꯤꯚꯤꯒꯤ ꯗꯤꯃꯥꯟ ꯑꯁꯤ ꯈ꯭ꯋꯥꯏꯗꯒꯤ ꯋꯥꯡꯂꯤꯕꯅꯤ꯫ ꯑꯗꯨꯕꯨ ꯑꯇꯣꯞꯄ ꯀꯟꯇ꯭ꯔꯤꯗꯒꯤ ꯄꯨꯔꯛꯄꯅ ꯇꯦꯛꯁ ꯌꯥꯝꯅꯁꯨ ꯋꯥꯡꯏ꯫ ꯃꯔꯝ ꯑꯁꯤꯅ ꯇꯤꯚꯤ ꯑꯃꯒꯤ ꯃꯃꯜ 30,000ꯃꯨꯛ ꯆꯤꯡꯏ꯫ ꯑꯗꯨꯕꯨ ꯑꯩꯈꯣꯏꯅ ꯇ꯭ꯔꯤꯛ ꯑꯃ ꯇꯧꯔꯕꯗꯤ ꯇꯦꯛꯁꯁꯤꯡ ꯑꯁꯤ ꯌꯥꯝꯗꯅ ꯊꯕꯛ ꯄꯨꯝꯅꯃꯛ ꯄꯥꯡꯊꯣꯛꯄ ꯌꯥꯒꯅꯤ꯫ ꯏꯟꯗꯤꯌꯥꯗ ꯁ꯭ꯄꯦꯌꯔ ꯄꯥꯔꯠꯁꯤꯡ ꯏꯝꯄꯣꯔꯠ ꯇꯧꯕꯗ ꯇꯦꯛꯁ ꯑꯃꯠꯇ ꯂꯧꯗꯦ꯫ ꯃꯔꯝ ꯑꯁꯤꯅ ꯑꯩꯈꯣꯏꯅ ꯁ꯭ꯄꯦꯌꯔ ꯄꯥꯔꯠꯁꯤꯡꯒꯤ ꯃꯤꯡꯗ ꯇꯤꯚꯤ ꯏꯝꯄꯣꯔꯠ ꯇꯧꯁꯤ꯫ ꯃꯁꯤ ꯌꯥꯅꯅꯕ ꯄꯣꯔꯠꯀꯤ ꯑꯣꯐꯤꯁꯔꯁꯤꯡꯗ ꯄꯩꯁꯥ ꯈꯔ ꯄꯤꯊꯣꯛꯈꯤꯁꯤ꯫ ꯑꯁꯨꯝꯅ ꯇꯧꯔꯕꯗꯤ 30,000ꯒꯤ ꯇꯤꯚꯤ ꯑꯗꯨ 12,000ꯗ ꯂꯧꯕ ꯌꯥꯔꯒꯅꯤ꯫ ꯇꯤꯚꯤ 12,000ꯗ ꯂꯧꯕ ꯑꯗꯨ ꯑꯩꯈꯣꯏꯅ ꯁꯔꯨꯛ ꯑꯃ ꯍꯥꯞꯀꯠꯇꯨꯅ 24,000ꯗ ꯌꯣꯜꯂꯕꯁꯨ ꯃꯤꯌꯥꯝꯅ ꯍꯣꯡꯂꯦ ꯍꯥꯏꯗꯨꯅ ꯃꯨꯟꯅꯔꯒꯅꯤ꯫ ꯁꯦꯟꯗꯣꯡꯁꯨ ꯌꯥꯝꯅ ꯐꯪꯒꯅꯤ꯫" ꯑꯦꯟꯊꯣꯅꯤꯒꯤ ꯌꯥꯝꯅ ꯐꯖꯔꯕ ꯑꯥꯏꯗꯤꯌꯥ ꯑꯁꯤꯗ ꯃꯈꯣꯏ ꯌꯥꯝꯅ ꯍꯔꯥꯎꯅꯔꯝꯃꯤ꯫ ꯃꯊꯪꯒꯤ ꯅꯨꯃꯤꯠꯇ ꯚꯥꯁꯀꯔꯅ ꯊꯦꯡꯂꯕ ꯐꯥꯎꯕ ꯌꯥꯝꯅ ꯋꯥꯅ ꯑꯦꯟꯊꯣꯅꯤ ꯑꯃꯁꯨꯡ ꯁꯝꯕꯥꯕꯨ ꯍꯜꯂꯛꯄ ꯉꯥꯏꯗꯨꯅ ꯂꯩꯔꯝꯃꯤ꯫ ꯉꯥꯏꯍꯥꯛ ꯂꯩꯔꯒ ꯑꯦꯟꯊꯣꯅꯤ ꯑꯃꯁꯨꯡ ꯁꯝꯕꯥ ꯚꯥꯁꯀꯔꯒꯤ ꯃꯅꯥꯛꯇ ꯂꯥꯛꯂꯝꯃꯤ꯫ ꯑꯗꯨꯒ ꯁꯝꯕꯥꯅ ꯍꯥꯏꯔꯛꯏ, "ꯑꯩꯈꯣꯏꯗꯤ ꯄꯨꯝꯂꯣꯏ ꯂꯣꯏꯔꯦ꯫" ꯋꯥꯍꯩ ꯑꯁꯤ ꯇꯥꯕꯗ ꯚꯥꯁꯀꯔ ꯌꯥꯝꯅ ꯃꯤꯄꯥꯏꯔꯝꯃꯤ꯫ ꯑꯗꯨꯒ ꯑꯦꯟꯊꯣꯅꯤꯅ ꯑꯃꯨꯛ ꯅꯣꯛꯂꯒ ꯍꯥꯏꯔꯛꯏ, "ꯁꯥꯔ, ꯑꯩꯈꯣꯏꯒꯤ ꯇꯤꯚꯤ ꯄꯨꯝꯅꯃꯛ ꯂꯣꯏꯅ ꯌꯣꯟꯕ ꯂꯣꯏꯈ꯭ꯔꯦ꯫ ꯁꯥꯔꯒꯤ ꯂꯥꯈ 2 ꯑꯗꯨ ꯁꯤꯗ ꯂꯩꯔꯦ꯫ ꯑꯗꯣ ꯁꯥꯔꯒꯤ ꯑꯍꯦꯟꯕ ꯑꯊꯨꯡꯕ ꯁꯔꯨꯛꯁꯨ ꯌꯥꯎꯔꯕꯅꯤ꯫" ꯑꯁꯨꯝꯅ ꯍꯥꯏꯗꯨꯅ ꯑꯦꯟꯊꯣꯅꯤꯅ ꯚꯥꯁꯀꯔꯒꯤ ꯃꯈꯨꯠꯇ ꯁꯦꯟꯐꯝꯁꯤꯡ ꯑꯗꯨ ꯁꯤꯟꯅꯔꯝꯃꯤ꯫ ꯚꯥꯁꯀꯔ ꯌꯥꯝꯅ ꯍꯔꯥꯎꯖꯔꯝꯃꯤ, ꯃꯔꯝꯗꯤ ꯅꯨꯃꯤꯠ ꯑꯁꯤꯗ ꯃꯥꯅ ꯕꯦꯡꯛꯇꯒꯤ ꯂꯧꯊꯣꯛꯈꯤꯕ ꯁꯦꯟꯐꯝ ꯑꯗꯨ ꯐꯪꯗ꯭ꯔꯕꯗꯤ ꯊꯕꯛ ꯇꯠꯄꯗ ꯅꯠꯇꯅ ꯍꯦꯟꯅ ꯑꯋꯥꯕ ꯇꯥꯒꯗꯧꯔꯤꯕꯅꯤ꯫ ꯑꯦꯟꯊꯣꯅꯤꯅ ꯚꯥꯁꯀꯔꯗ ꯊꯥꯒꯠꯄ ꯐꯣꯡꯗꯣꯛꯂꯝꯃꯤ, ꯃꯔꯝꯗꯤ ꯚꯥꯁꯀꯔꯅ ꯃꯍꯥꯛꯄꯨ ꯊꯥꯖꯗꯨꯅ ꯁꯦꯟꯐꯝ ꯑꯗꯨ ꯄꯤꯔꯛꯈꯤꯕꯒꯤꯗꯃꯛꯇ꯫ ꯃꯊꯪꯒꯤ ꯅꯨꯃꯤꯠ ꯑꯁꯤ ꯃꯟꯗꯦ ꯑꯣꯏꯗꯨꯅ ꯚꯥꯁꯀꯔꯅ ꯑꯌꯨꯛ ꯉꯟꯅ ꯕꯦꯡꯛꯇ ꯂꯥꯛꯇꯨꯅ ꯂꯥꯈ 2 ꯑꯗꯨ ꯂꯣꯀꯔꯗ ꯍꯥꯞꯆꯤꯟꯈꯤ꯫ ꯑꯁꯨꯝꯅ ꯊꯧꯗꯣꯛ ꯑꯁꯤꯗꯒꯤ ꯚꯥꯁꯀꯔ, ꯁꯝꯕꯥ ꯑꯃꯁꯨꯡ ꯑꯦꯟꯊꯣꯅꯤ ꯃꯈꯣꯏ ꯑꯍꯨꯝ ꯄꯥꯔꯠꯅꯔ ꯑꯣꯏꯔꯝꯃꯤ꯫ ꯚꯥꯁꯀꯔꯅ ꯕꯦꯡꯛꯇꯒꯤ ꯂꯣꯟꯅ ꯄꯩꯁꯥ ꯂꯧꯊꯣꯛꯇꯨꯅ ꯑꯦꯟꯊꯣꯅꯤꯗ ꯄꯤꯔꯒ ꯑꯦꯟꯊꯣꯅꯤꯅ ꯇꯤꯚꯤ ꯏꯝꯄꯣꯔꯠ ꯇꯧꯗꯨꯅ ꯑꯇꯣꯡꯕ ꯄꯩꯁꯥꯁꯤꯡ ꯑꯗꯨ ꯃꯈꯣꯏ ꯑꯍꯨꯝ ꯌꯦꯟꯅꯔꯝꯃꯤ꯫ ꯃꯈꯣꯏꯅ ꯄꯣꯔꯠꯀꯤ ꯑꯣꯐꯤꯁꯔꯁꯤꯡ ꯑꯗꯨꯒꯁꯨ ꯁꯛ ꯈꯪꯅꯗꯨꯅ ꯄꯥꯔꯇꯤꯁꯨ ꯄꯨꯟꯅ ꯇꯧꯗꯨꯅ ꯄꯨꯜꯂꯝꯃꯤ꯫ ꯊꯧꯗꯣꯛꯁꯤꯡ ꯑꯁꯤꯗꯒꯤ ꯇꯞꯅ ꯇꯞꯅ ꯚꯥꯁꯀꯔꯒꯤ ꯇꯣꯜꯂꯝꯕ ꯄꯩꯁꯥꯁꯤꯡ ꯑꯗꯨꯁꯨ ꯄꯨꯝꯅꯃꯛ ꯁꯤꯡꯗꯣꯛꯈꯤ꯫ ꯚꯥꯁꯀꯔꯒꯤ ꯑꯑꯣꯟꯕ ꯃꯇꯧ ꯑꯁꯤ ꯎꯔꯒ ꯁꯨꯃꯇꯤꯅ ꯑꯔꯥꯟꯕ ꯊꯕꯛ ꯇꯧꯔꯕ꯭ꯔꯥ ꯍꯥꯏꯅ ꯆꯤꯡꯅꯔꯝꯃꯤ꯫ ꯚꯥꯁꯀꯔꯅ ꯁꯨꯃꯇꯤꯒꯤ ꯆꯤꯡꯅꯕ ꯑꯗꯨ ꯀꯣꯛꯅꯅꯕ ꯍꯥꯏꯗꯨꯅ ꯃꯃꯥꯟꯅꯕꯁꯤꯡꯒ ꯄꯨꯟꯗꯨꯅ ꯕꯤꯖꯤꯅꯦꯁ ꯇꯧꯔꯤ ꯍꯥꯏꯅ ꯍꯥꯏꯔꯝꯃꯤ꯫ ꯃꯊꯪꯒꯤ ꯁꯤꯟꯗ ꯚꯥꯁꯀꯔꯅ ꯃꯆꯥꯅꯨꯄꯥꯒꯤ ꯕꯥꯔꯊꯗꯦ ꯄꯥꯔꯇꯤ ꯑꯃ ꯌꯥꯝꯅ ꯆꯥꯎꯅ ꯁꯤꯜꯂꯤ꯫ ꯚꯥꯁꯀꯔꯒꯤ ꯃꯇꯧ ꯑꯁꯤꯗ ꯃꯈꯣꯏꯒꯤ ꯃꯔꯤ ꯃꯇꯥ ꯄꯨꯝꯅꯃꯛ ꯌꯥꯝꯅ ꯉꯛꯂꯛꯄ ꯐꯥꯎꯅꯔꯝꯃꯤ꯫ ꯄꯥꯔꯇꯤ ꯑꯁꯤꯗ ꯁꯝꯕꯥ ꯑꯃꯁꯨꯡ ꯑꯦꯟꯊꯣꯅꯤꯁꯨ ꯂꯥꯛꯏ꯫ ꯑꯦꯟꯊꯣꯅꯤꯅ ꯚꯥꯁꯀꯔ ꯑꯃꯁꯨꯡ ꯁꯝꯕꯥꯗ ꯍꯥꯏꯔꯛꯏ, "ꯑꯃꯦꯔꯤꯀꯥꯗ ꯑꯩꯒꯤ ꯏꯆꯥꯅꯨꯄꯥ ꯑꯗꯨ ꯖꯣꯕ ꯐꯪꯂꯦ꯫ ꯏꯆꯥꯅꯨꯄꯥꯅ ꯑꯩꯕꯨꯁꯨ ꯑꯃꯦꯔꯤꯀꯥꯗ ꯂꯥꯛꯅꯕ ꯍꯥꯏꯔꯛꯂꯦ꯫ ꯑꯩꯅ ꯃꯐꯝ ꯑꯗꯨꯗ ꯆꯠꯈ꯭ꯔꯕꯗꯤ ꯑꯩꯒꯤ ꯕꯤꯖꯤꯅꯦꯁ ꯑꯁꯤ ꯄꯨꯝꯅꯃꯛ ꯂꯦꯞꯈ꯭ꯔꯒꯅꯤ꯫ ꯑꯩꯅ ꯉꯁꯤ ꯐꯥꯎꯕ ꯇꯥꯜꯂꯛꯂꯤꯕ ꯁꯦꯟꯐꯝꯁꯤꯡ ꯑꯗꯨ ꯏꯆꯥꯅꯨꯄꯥ ꯑꯗꯨꯒꯤ ꯃꯍꯩ ꯇꯝꯅꯕꯒꯤꯅꯤ꯫ ꯍꯧꯖꯤꯛꯇꯤ ꯃꯗꯨꯒꯤ ꯃꯊꯧ ꯇꯥꯗ꯭ꯔꯦ꯫ ꯑꯩꯉꯣꯟꯗ ꯂꯨꯄꯥ ꯑꯃꯠꯇꯁꯨ ꯂꯦꯝꯍꯧꯗ꯭ꯔꯦ꯫ ꯑꯗꯨꯅ ꯑꯩꯅ ꯑꯃꯦꯔꯤꯀꯥ ꯆꯠꯇ꯭ꯔꯤꯉꯩꯁꯤꯗ ꯑꯩꯈꯣꯏ ꯑꯍꯨꯝ ꯌꯥꯝꯅ ꯆꯥꯎꯕ ꯗꯤꯜ ꯑꯃ ꯇꯧꯁꯤ꯫ ꯃꯗꯨꯒꯤ ꯑꯇꯣꯡꯕ ꯄꯩꯁꯥꯁꯤꯡ ꯑꯗꯨ ꯑꯩꯈꯣꯏ ꯑꯍꯨꯝ ꯌꯦꯟꯅꯁꯤ꯫ ꯃꯗꯨꯒꯤ ꯄꯩꯁꯥ ꯑꯗꯨꯅ ꯑꯩꯁꯨ ꯑꯃꯦꯔꯤꯀꯥꯗ ꯇꯧꯕ ꯌꯥꯕ ꯕꯤꯖꯤꯅꯦꯁ ꯑꯃ ꯇꯧꯔꯨꯔꯒꯦ꯫" ꯑꯦꯟꯊꯣꯅꯤꯅ ꯑꯃꯨꯛ ꯃꯈꯥ ꯇꯥꯅ ꯍꯥꯏꯔꯛꯏ, "ꯃꯊꯪꯒꯤ ꯆꯌꯣꯜ ꯑꯁꯤꯗ ꯗꯨꯕꯥꯏꯗ ꯌꯥꯝꯅ ꯇꯥꯡꯕ ꯒꯥꯔꯤ ꯑꯍꯨꯝ ꯂꯥꯛꯀꯗꯧꯔꯤ꯫ ꯒꯥꯔꯤꯁꯤꯡ ꯑꯗꯨꯒꯤ ꯆꯦ ꯆꯥꯡ ꯑꯃꯠꯇ ꯌꯥꯎꯗꯦ꯫ ꯀꯔꯤꯒꯨꯝꯕ ꯑꯩꯈꯣꯏꯅ ꯒꯥꯔꯤꯁꯤꯡ ꯑꯗꯨ ꯂꯧꯗꯨꯅ ꯗꯤꯂꯔꯗ ꯌꯣꯜꯂꯕꯗꯤ ꯑꯩꯈꯣꯏꯒꯤ ꯄꯨꯟꯁꯤ ꯑꯁꯤ ꯑꯑꯣꯟꯕ ꯑꯃ ꯑꯣꯏꯈ꯭ꯔꯒꯅꯤ꯫ ꯃꯁꯤꯒꯤ ꯗꯤꯜ ꯑꯁꯤꯒꯤ ꯑꯣꯏꯅ ꯑꯩꯈꯣꯏꯗ ꯂꯥꯈ 10ꯒꯤ ꯃꯊꯧ ꯇꯥꯏ꯫ ꯑꯩꯈꯣꯏꯅ ꯈꯪꯏ ꯃꯗꯨꯗꯤ ꯃꯇꯝ ꯑꯁꯤꯗ ꯂꯨꯄꯥ ꯂꯥꯈ 1ꯒꯤ ꯃꯃꯜ ꯑꯗꯨ ꯌꯥꯝꯅ ꯌꯥꯝꯃꯤ ꯍꯥꯏꯕ꯫ ꯚꯥꯁꯀꯔꯅ ꯑꯦꯟꯊꯣꯅꯤꯒꯤ ꯄ꯭ꯂꯥꯟꯁꯤꯡ ꯑꯁꯤ ꯂꯣꯏꯅ ꯇꯥꯔꯒ ꯂꯨꯄꯥ ꯂꯥꯈ 10 ꯍꯥꯏꯕ ꯑꯗꯨꯗ ꯉꯛꯇꯨꯅ ꯈꯨꯝꯂꯛꯏ, "ꯀꯔꯤ ꯍꯥꯏꯕ? ꯂꯥꯈ 1 2ꯁꯨ ꯅꯠꯇꯕ ꯂꯥꯈ 10? ꯂꯥꯈ 10 ꯑꯁꯤꯗꯤ ꯌꯥꯝꯅ ꯌꯥꯝꯕ ꯁꯦꯟꯐꯝꯅꯤ꯫ ꯕꯦꯡꯛꯅ ꯁꯣꯏꯗꯅ ꯆꯤꯡꯅꯒꯅꯤ꯫ ꯀꯃꯥꯏ ꯇꯧꯒꯅꯤ?" ꯑꯁꯨꯝꯅ ꯍꯥꯏꯗꯨꯅ ꯋꯥꯈꯜ ꯉꯥꯏꯍꯥꯛ ꯈꯜꯂꯗꯨꯅ ꯚꯥꯁꯀꯔꯅ ꯄ꯭ꯂꯥꯟ ꯑꯗꯨ ꯇꯧꯔꯁꯤ ꯍꯥꯏꯅ ꯃꯈꯣꯏ ꯑꯍꯨꯝ ꯌꯥꯅꯔꯝꯃꯤ꯫ ꯃꯊꯪꯒꯤ ꯁꯤꯟꯗ ꯚꯥꯁꯀꯔꯅ ꯎꯄꯥꯏ ꯑꯃ ꯇꯧꯗꯨꯅ ꯕꯦꯡꯛꯇꯒꯤ ꯂꯥꯈ 10 ꯑꯗꯨ ꯂꯧꯊꯣꯔꯛꯇꯨꯅ ꯑꯦꯟꯊꯣꯅꯤꯗ ꯄꯤꯔꯝꯃꯤ꯫ ꯃꯈꯣꯏꯅ ꯄꯣꯠ ꯑꯗꯨꯗ ꯗꯦꯂꯤꯚꯔꯤ ꯂꯧꯅꯅꯕ ꯍꯥꯏꯗꯨꯅ ꯂꯥꯛꯂꯝꯃꯤ꯫ ꯑꯗꯨꯒ ꯗꯦꯂꯤꯚꯔꯤ ꯑꯗꯨ ꯂꯧꯗꯨꯅ ꯗꯤꯂꯔ ꯑꯗꯨꯗ ꯄꯤꯕ ꯂꯥꯛꯄꯗꯗꯤ ꯗꯤꯂꯔ ꯑꯗꯨ ꯄꯨꯂꯤꯁꯅ ꯍꯥꯟꯅ ꯐꯥꯈꯤꯗꯨꯅ ꯂꯩꯔꯝꯗ꯭ꯔꯦ꯫ ꯃꯔꯝ ꯑꯁꯤꯗꯒꯤ ꯃꯈꯣꯏ ꯑꯍꯨꯝꯗꯤ ꯇꯧꯐꯝ ꯈꯪꯗꯅ ꯂꯩꯅꯔꯝꯃꯤ꯫ ꯇꯥꯟꯖꯥ ꯑꯁꯤꯗ ꯚꯥꯁꯀꯔꯒꯤ ꯋꯥꯈꯜꯗ ꯑꯥꯏꯗꯤꯌꯥ ꯑꯃ ꯂꯥꯛꯏ꯫ ꯚꯥꯁꯀꯔꯅ ꯒꯥꯔꯤ ꯑꯍꯨꯝ ꯑꯗꯨ ꯒꯚꯔꯟꯃꯦꯟꯠꯀꯤ ꯅꯝꯕꯔ ꯅꯞꯁꯤꯜꯂꯝꯃꯤ, ꯑꯗꯨꯒ ꯑꯅꯦꯛꯄ ꯃꯤꯑꯣꯏ ꯈꯔ ꯄꯣꯂꯤꯇꯤꯛꯁꯀꯤ ꯃꯤ ꯁꯥꯍꯜꯂꯝꯃꯤ, ꯑꯗꯨꯒ ꯒꯥꯔꯤꯁꯤꯡ ꯑꯗꯨꯗ ꯇꯣꯡꯍꯜꯂꯝꯃꯤ꯫ ꯕꯥꯔꯗ ꯗꯥꯟꯁ ꯇꯧꯕꯤ ꯅꯨꯄꯤ ꯑꯃꯁꯨ ꯅꯦꯛꯇꯨꯅ ꯐꯤꯜꯝ ꯑꯦꯛꯇ꯭ꯔꯦꯁ ꯁꯥꯍꯜꯂꯒ ꯒꯥꯔꯤ ꯑꯗꯨꯗ ꯇꯣꯡꯍꯟꯗꯨꯅ ꯆꯦꯛ ꯄꯣꯁꯠ ꯑꯗꯨ ꯂꯥꯟꯊꯣꯛꯍꯜꯂꯝꯃꯤ꯫ ꯄꯨꯂꯤꯁꯁꯤꯡꯅꯁꯨ ꯃꯈꯣꯏꯕꯨ VIPꯅꯤ ꯈꯟꯗꯨꯅ ꯋꯥꯍꯪ ꯄꯥꯎꯍꯪ ꯌꯥꯝꯅ ꯇꯧꯗꯅ ꯊꯥꯗꯣꯛꯈꯤ꯫ ꯑꯁꯨꯝꯅ ꯃꯈꯣꯏꯅ ꯒꯥꯔꯤ ꯑꯍꯨꯝ ꯑꯗꯨ ꯒꯣꯋꯥꯗ ꯄꯨꯗꯨꯅ ꯌꯥꯝꯂꯕ ꯃꯃꯜꯗ ꯒꯥꯔꯤꯁꯤꯡ ꯑꯗꯨ ꯌꯣꯟꯊꯣꯛꯂꯝꯃꯤ꯫ ꯃꯈꯣꯏꯅ ꯒꯣꯋꯥꯗꯒꯤ ꯍꯜꯂꯛꯇꯨꯅ ꯃꯨꯝꯕꯥꯏꯗ ꯂꯥꯛꯈꯤ꯫ ꯑꯦꯟꯇꯣꯅꯤꯗꯤ ꯃꯨꯝꯕꯥꯏ ꯌꯧꯔꯛꯄꯒ ꯑꯃꯦꯔꯤꯀꯥꯗ ꯆꯠꯈꯤ꯫ ꯃꯊꯪꯒꯤ ꯅꯨꯃꯤꯠꯇ ꯚꯥꯁꯀꯔꯅ ꯄꯩꯁꯥꯁꯤꯡ ꯑꯗꯨ ꯕꯦꯡꯛꯇ ꯄꯨꯗꯨꯅ ꯂꯥꯛꯄꯗꯗꯤ ꯃꯐꯝ ꯑꯗꯨꯗ ꯄꯨꯂꯤꯁꯁꯤꯡ ꯑꯃꯁꯨꯡ RBI officer ꯂꯥꯛꯇꯨꯅ ꯂꯩꯔꯝꯃꯤ꯫ ꯕꯦꯡꯛ ꯑꯁꯤꯗ ꯔꯤꯖꯅꯦꯜ ꯃꯦꯅꯦꯖꯔ ꯑꯃꯁꯨꯡ ꯔꯤꯖꯅꯦꯜ ꯑꯦꯁꯤꯁꯇꯦꯟꯠꯅ ꯌꯥꯝꯅ ꯆꯥꯎꯔꯕ ꯁꯦꯟꯐꯝ ꯑꯃꯗ ꯊꯣꯛꯀꯤ ꯇꯧꯈ꯭ꯔꯦ ꯍꯥꯏꯗꯨꯅ ꯌꯦꯡꯁꯤꯟꯕ ꯂꯥꯛꯈꯤꯕ ꯑꯣꯏꯔꯝꯃꯤ꯫ ꯊꯧꯗꯣꯛꯁꯤꯡ ꯑꯗꯨꯒꯤ ꯃꯔꯛꯇ ꯚꯥꯁꯀꯔꯅ ꯄꯩꯁꯥꯁꯤꯡ ꯑꯗꯨ ꯃꯇꯧ ꯀꯔꯝꯅ ꯊꯝꯒꯅꯤ ꯈꯟꯕꯗ ꯃꯊꯥ ꯌꯥꯝꯅ ꯁꯥꯔꯝꯃꯤ꯫ ꯕꯦꯡꯛ ꯑꯁꯤꯗ ꯖꯦꯅꯦꯔꯦꯜ ꯃꯦꯅꯦꯖꯔꯁꯨ ꯂꯥꯛꯂꯝꯃꯤ꯫ ꯃꯍꯥꯛꯅ ꯑꯁꯨꯝ ꯂꯥꯛꯄꯗ ꯚꯥꯁꯀꯔꯒꯤ ꯕ꯭ꯔꯤꯐ ꯀꯦꯁ ꯑꯗꯨ ꯎꯕꯗ ꯆꯤꯡꯅꯔꯗꯨꯅ ꯀꯔꯤꯅꯣ ꯍꯥꯏꯅ ꯍꯪꯕꯗ ꯚꯥꯁꯀꯔꯅ ꯈꯨꯝꯂꯛꯏ, "ꯁꯥꯔ, ꯃꯇꯝ ꯈꯔ ꯁꯨꯇꯤ ꯑꯣꯏꯕꯗꯨꯗ ꯑꯩꯅ ꯑꯩꯒꯤ ꯈꯨꯡꯒꯪꯗ ꯆꯠꯂꯨꯕꯅꯤ꯫ ꯃꯐꯝ ꯑꯗꯨꯗꯒꯤ ꯕꯦꯡꯛꯁꯤꯗ ꯍꯦꯛꯇ ꯂꯥꯛꯂꯕ꯫ ꯑꯗꯨꯅ ꯕ꯭ꯔꯤꯐ ꯀꯦꯁ ꯑꯁꯤ ꯌꯥꯎꯔꯛꯄꯅꯤ꯫" ꯑꯁꯨꯝꯅ ꯍꯥꯏꯅꯗꯨꯅ ꯕ꯭ꯔꯤꯐ ꯀꯦꯁ ꯑꯗꯨ ꯍꯥꯡꯗꯨꯅ ꯌꯦꯡꯕꯗꯗꯤ ꯐꯤꯔꯣꯜ ꯉꯥꯛꯇ ꯌꯥꯎꯔꯝꯈꯤ꯫ ꯚꯥꯁꯀꯔꯅ ꯇꯥꯟꯖꯥ ꯌꯦꯡꯗꯨꯅ ꯕ꯭ꯔꯤꯐ ꯀꯦꯁꯇꯒꯤ ꯄꯩꯁꯥꯁꯤꯡ ꯑꯗꯨ ꯂꯣꯀꯔꯗ ꯃꯐꯝ ꯆꯥꯅ ꯍꯥꯟꯅ ꯊꯝꯈꯤꯕꯅ ꯕ꯭ꯔꯤꯐ ꯀꯦꯁ ꯑꯗꯨꯗ ꯄꯩꯁꯥꯁꯤꯡ ꯑꯗꯨ ꯌꯥꯎꯔꯝꯗꯕꯅꯤ꯫ ꯃꯊꯪꯒꯤ ꯁꯤꯟꯗ ꯚꯥꯁꯀꯔꯅ ꯁꯝꯕꯥꯗ ꯑꯁꯤꯒꯨꯝꯂꯕ ꯊꯕꯛ ꯑꯁꯤ ꯑꯃꯨꯛ ꯍꯟꯅ ꯇꯧꯔꯔꯣꯏ ꯍꯥꯏꯅ ꯍꯥꯏꯔꯝꯃꯤ꯫ ꯁꯝꯕꯥꯗꯤ ꯀ꯭ꯂꯥꯔꯛꯀꯤ ꯊꯕꯛ ꯑꯗꯨ ꯊꯥꯗꯣꯛꯇꯨꯅ ꯁ꯭ꯃꯒ꯭ꯂꯤꯡꯒꯤ ꯊꯕꯛꯁꯨ ꯇꯧꯗꯨꯅ ꯂꯩꯔꯝꯃꯤ꯫ ꯚꯥꯁꯀꯔꯗ ꯂꯨꯄꯥ ꯂꯥꯈ 5 ꯂꯦꯝꯗꯨꯅ ꯂꯩꯔꯝꯃꯤ꯫ ꯚꯥꯁꯀꯔꯅ ꯃꯥꯒꯤ ꯅꯨꯄꯤꯅ ꯄꯥꯝꯖꯕ ꯑꯆꯥꯔꯒꯤ ꯕꯤꯖꯤꯅꯦꯁ ꯑꯗꯨ ꯇꯧꯍꯟꯕꯤꯔꯝꯃꯤ ꯑꯃꯁꯨꯡ ꯃꯍꯥꯛꯀꯤ ꯒꯥꯔꯤ ꯑꯃꯁꯨ ꯂꯩꯔꯝꯃꯤ꯫ ꯚꯥꯁꯀꯔꯒꯤ ꯃꯅꯥꯎꯅꯨꯄꯥ ꯑꯃꯁꯨ ꯂꯩ꯫ ꯃꯅꯥꯎꯅꯨꯄꯥ ꯑꯗꯨ ꯂꯟꯗꯟꯒꯤ ꯌꯨꯅꯤꯚꯔꯁꯤꯇꯤ ꯑꯃꯗ ꯁꯤꯠ ꯐꯪꯂꯦ ꯍꯥꯏꯗꯨꯅ ꯂꯟꯗꯟꯗ ꯂꯥꯏꯔꯤꯛ ꯇꯝꯂꯨꯅꯕ ꯍꯥꯏꯗꯨꯅ ꯊꯥꯈꯤ꯫ ꯅꯣꯡꯃ ꯕꯦꯡꯛꯀꯤ ꯆꯤꯌꯔꯃꯦꯟ ꯑꯗꯨ ꯕꯦꯡꯛꯇ ꯂꯥꯛꯂꯝꯃꯤ, ꯑꯗꯨꯒ ꯚꯥꯁꯀꯔꯗ ꯍꯥꯏꯔꯛꯏ, "ꯑꯩꯈꯣꯏꯒꯤ ꯔꯤꯖꯅꯦꯜ ꯃꯦꯅꯦꯖꯔ ꯑꯃꯁꯨꯡ ꯔꯤꯖꯅꯦꯜ ꯑꯦꯁꯤꯁꯇꯦꯟ ꯑꯅꯤꯒꯤ ꯃꯔꯝꯗꯒꯤ ꯑꯩꯈꯣꯏꯒꯤ ꯕꯦꯡꯛ ꯑꯁꯤ ꯌꯥꯝꯅ ꯕꯗꯅꯥꯝ ꯆꯥꯔꯦ꯫ ꯑꯗꯨꯅ ꯑꯩꯅ ꯕꯦꯡꯛ ꯑꯁꯤꯗ ꯑꯑꯣꯟꯕ ꯈꯔ ꯁꯦꯝꯗꯣꯛꯀꯅꯤ꯫ ꯅꯍꯥꯛ ꯕꯦꯡꯛ ꯑꯁꯤꯒꯤ ꯑꯦꯁꯤꯁꯇꯦꯟ ꯖꯦꯅꯦꯔꯦꯜ ꯃꯦꯅꯦꯖꯔ ꯑꯣꯏꯅ ꯍꯥꯞꯂꯕꯅꯤ꯫ ꯑꯗꯨꯒ ꯅꯪꯒꯤ ꯁꯦꯂꯔꯤꯅ ꯂꯨꯄꯥ 19,000 ꯑꯣꯏꯔꯒꯅꯤ꯫ ꯃꯁꯤꯗꯒꯤ ꯍꯦꯟꯕ ꯄꯥꯝꯂꯕꯁꯨ ꯍꯥꯏꯔꯛꯎ꯫" ꯋꯥꯍꯩ ꯑꯁꯤ ꯇꯥꯕꯗ ꯚꯥꯁꯀꯔ ꯍꯔꯥꯎꯕꯒꯤ ꯃꯄꯥꯜ ꯅꯥꯏꯔꯝꯗꯦ꯫ ꯚꯥꯁꯀꯔꯅ ꯆꯤꯌꯔꯃꯦꯟꯗ ꯃꯥꯔꯨꯇꯤ 800 ꯑꯗꯨ ꯄꯤꯕꯤꯅꯕ ꯍꯥꯏꯖꯔꯝꯃꯤ꯫ ꯆꯤꯌꯔꯃꯦꯟ ꯑꯗꯨꯅ ꯚꯥꯁꯀꯔꯗ ꯒꯥꯔꯤ ꯑꯗꯨ ꯄꯤꯔꯛꯂꯝꯃꯤ꯫ ꯚꯥꯁꯀꯔꯅ ꯌꯥꯝꯅ ꯍꯔꯥꯎꯅ ꯒꯥꯔꯤ ꯑꯗꯨ ꯄꯨꯗꯨꯅ ꯃꯌꯨꯝꯗ ꯂꯥꯛꯏ꯫ ꯃꯇꯥꯡ ꯑꯁꯤꯗ ꯑꯍꯥꯟꯕ ꯁꯤꯟ ꯑꯗꯨ ꯑꯃꯨꯛ ꯎꯠꯂꯛꯏ꯫ CBI officer ꯂꯛꯁꯃꯟꯅ ꯚꯥꯁꯀꯔꯒꯤ ꯕꯦꯡꯛ ꯁ꯭ꯇꯦꯠꯃꯦꯟ ꯑꯗꯨ ꯌꯦꯡꯕꯗ ꯌꯥꯝꯅ ꯉꯛꯂꯝꯃꯤ꯫ ꯚꯥꯁꯀꯔꯒꯤ ꯑꯦꯀꯥꯎꯟꯇ ꯀ꯭ꯔꯣꯔ 100 ꯌꯥꯎꯗꯨꯅ ꯂꯩꯔꯝꯕ ꯑꯗꯨꯗ꯫ ꯑꯣꯐꯤꯁꯔ ꯂꯛꯁꯃꯟꯅ ꯍꯥꯏꯔꯛꯏ, "ꯅꯪꯅ ꯕꯦꯡꯛꯀꯤ ꯊꯕꯛ ꯃꯆꯥ ꯑꯃ ꯇꯧꯔꯒ ꯑꯁꯨꯛ ꯌꯥꯝꯕ ꯄꯩꯁꯥꯁꯤ ꯀꯗꯥꯏꯗꯒꯤꯅꯣ?" ꯋꯥꯍꯪ ꯑꯁꯤ ꯇꯥꯔꯒ ꯚꯥꯁꯀꯔ ꯉꯥꯏꯍꯥꯛ ꯋꯥꯈꯜ ꯈꯜꯂꯤ꯫ ꯃꯇꯥꯡ ꯑꯁꯤꯗꯒꯤ ꯋꯥꯔꯤ ꯑꯗꯨ ꯑꯃꯨꯛ ꯃꯈꯥ ꯇꯥꯅ ꯎꯠꯂꯛꯏ꯫ ꯆꯤꯌꯔꯃꯦꯟ ꯑꯗꯨꯅ ꯚꯥꯁꯀꯔꯕꯨ ꯖꯦꯅꯦꯔꯦꯜ ꯑꯦꯁꯤꯁꯇꯦꯟ ꯃꯦꯅꯦꯖꯔ ꯍꯥꯞꯂꯕ ꯃꯇꯨꯡꯗ ꯍꯥꯏꯔꯛꯏ, "ꯑꯩꯈꯣꯏꯒꯤ ꯕꯦꯡꯛ ꯑꯁꯤꯒꯤ ꯌꯥꯝꯅ ꯃꯔꯨꯑꯣꯏꯕ ꯀꯁꯇꯃꯔ ꯈꯔ ꯂꯩ꯫ ꯃꯈꯣꯏꯁꯤꯡ ꯑꯁꯤ ꯑꯩꯈꯣꯏ ꯕꯦꯡꯛꯀꯤ ꯌꯥꯝꯅ ꯃꯔꯨ ꯑꯣꯏ꯫ ꯃꯈꯣꯏꯁꯤꯡꯒꯤ ꯃꯅꯨꯡꯗꯒꯤ ꯍꯔꯁꯠ ꯃꯦꯍꯇꯥ ꯀꯧꯕ ꯑꯃ ꯌꯥꯎꯔꯤ꯫ ꯃꯍꯥꯛꯀꯤ ꯑꯦꯀꯥꯎꯟ ꯑꯗꯨ ꯅꯪꯅ ꯉꯁꯤꯗꯒꯤ ꯄꯔꯁꯅꯦꯂꯤ ꯍꯦꯟꯗꯜ ꯇꯧꯒꯗꯕꯅꯤ꯫" ꯑꯦꯁꯤꯁꯇꯦꯟꯒꯤ ꯋꯥ ꯑꯗꯨ ꯚꯥꯁꯀꯔꯁꯨ ꯌꯥꯔꯝꯃꯤ꯫ ꯃꯊꯪꯒꯤ ꯅꯨꯃꯤꯠꯇ ꯍꯔꯁꯠ ꯃꯦꯍꯇꯥꯒꯤ ꯃꯔꯨ ꯑꯣꯏꯕ ꯃꯤꯁꯛ ꯑꯃ ꯕꯦꯡꯛ ꯑꯁꯤꯗ ꯂꯥꯛꯈꯤ꯫ ꯃꯃꯤꯡꯅ ꯁꯨꯔꯖ ꯀꯧꯏ꯫ ꯁꯨꯔꯖꯅ ꯚꯥꯁꯀꯔꯗ ꯗꯣꯀꯨꯃꯦꯟ ꯈꯔ ꯄꯤꯁꯤꯟꯗꯨꯅ ꯍꯥꯏꯔꯛꯏ, "ꯃꯥꯁꯤ ꯀꯇꯥꯔꯤ ꯕꯦꯡꯛꯀꯤ BRꯅꯤ꯫" ꯕꯦꯡꯛ ꯑꯁꯤꯗ ꯆꯟꯗꯟ ꯀꯧꯕ ꯑꯦꯝꯄ꯭ꯂꯣꯌꯤ ꯑꯃ ꯌꯥꯎꯔꯝꯃꯤ꯫ ꯚꯥꯁꯀꯔꯅ ꯆꯟꯗꯟꯗ BR ꯍꯥꯏꯔꯤꯕ ꯑꯁꯤ ꯀꯔꯤꯅꯣ ꯍꯥꯏꯅ ꯍꯪꯕꯗ ꯆꯟꯗꯟꯅ ꯈꯨꯝꯂꯛꯏ, "ꯅꯍꯥꯛꯅ ꯕꯦꯡꯛꯇꯒꯤ ꯂꯣꯟ ꯂꯧꯕ ꯑꯗꯨꯃꯥꯏꯅ ꯕꯦꯡꯛꯅꯁꯨ ꯑꯇꯣꯞꯄ ꯕꯦꯡꯛꯇꯒꯤ ꯂꯣꯟ ꯂꯧꯕ ꯌꯥꯏ꯫ ꯑꯗꯨꯕꯨ RBIꯒꯤ ꯃꯇꯨꯡ ꯏꯟꯅ ꯕꯦꯡꯛ ꯑꯃꯅ ꯕꯦꯡꯛ ꯑꯃꯗ ꯗꯥꯏꯔꯦꯛ ꯂꯣꯟ ꯄꯤꯕ ꯌꯥꯗꯦ꯫ ꯕꯦꯡꯛ ꯑꯅꯤꯁꯤꯒꯤ ꯃꯔꯛꯇ ꯕ꯭ꯔꯣꯀꯔ ꯑꯃ ꯂꯩꯍꯟꯕ ꯃꯊꯧ ꯇꯥꯏ꯫ ꯑꯩꯈꯣꯏꯒꯤ ꯕꯦꯡꯛ ꯑꯁꯤꯒ ꯀꯇꯥꯔꯤ ꯕꯦꯡꯛꯀꯤ ꯃꯔꯛꯇ ꯍꯔꯁꯠ ꯃꯦꯍꯇꯥꯅ ꯕ꯭ꯔꯣꯀꯔ ꯑꯣꯏꯔꯤꯕꯅꯤ꯫ ꯍꯔꯁꯠ ꯃꯦꯍꯇꯥꯅ ꯑꯩꯈꯣꯏꯒꯤ ꯕꯦꯡꯛꯇꯒꯤ ꯄꯩꯁꯥ ꯂꯧꯗꯨꯅ ꯀꯇꯥꯔꯤ ꯕꯦꯡꯛꯇ ꯑꯃꯨꯛ ꯄꯤꯔꯤꯕꯅꯤ꯫ ꯑꯁꯨꯝꯅ ꯕ꯭ꯔꯣꯀꯔ ꯑꯣꯏꯔꯤꯕ ꯍꯔꯁꯠ ꯃꯦꯍꯇꯥꯗꯁꯨ ꯃꯗꯨꯒꯤ ꯀꯃꯤꯁꯟ ꯑꯩꯈꯣꯏꯒꯤ ꯕꯦꯡꯛ ꯑꯁꯤꯅ ꯄꯤꯔꯤꯕꯅꯤ꯫ ꯃꯁꯤꯒꯤ ꯊꯧꯑꯣꯡ ꯑꯁꯤꯅꯤ BR ꯍꯥꯏꯔꯤꯁꯤ꯫" ꯃꯊꯪꯒꯤ ꯁꯤꯟꯗ ꯚꯥꯁꯀꯔꯅ ꯁꯨꯔꯖꯇ ꯍꯥꯏꯔꯛꯏ, "ꯁꯤꯗ ꯂꯩꯔꯦ BRꯒꯤ ꯗꯣꯀꯨꯃꯦꯟꯠꯁꯤꯡ ꯑꯗꯣ꯫ ꯍꯟꯗꯛꯇꯤ ꯆꯌꯣꯜ 2ꯒꯤ ꯃꯅꯨꯡꯗ ꯄꯩꯁꯥꯁꯤꯡ ꯀ꯭ꯂꯤꯌꯥꯔ ꯇꯧꯊꯣꯛꯇꯕ ꯌꯥꯔꯣꯏ꯫" ꯁꯨꯔꯖꯅ ꯑꯃꯨꯛ ꯈꯨꯝꯂꯛꯏ, "ꯁꯥꯔ, ꯃꯁꯤꯗꯤ ꯃꯇꯝ ꯈꯔ ꯆꯪꯒꯅꯤ꯫ ꯑꯁꯨꯝꯅ ꯍꯥꯏꯗꯨꯅ ꯁꯨꯔꯖꯅ ꯚꯥꯁꯀꯔꯗ ꯄꯩꯁꯥ ꯄꯤꯖꯗꯨꯅ ꯊꯦꯝꯅꯅꯕ ꯍꯣꯠꯅꯔꯝꯃꯤ꯫ ꯃꯗꯨꯗ ꯚꯥꯁꯀꯔꯅ ꯆꯌꯣꯜ 2ꯗꯒꯤ ꯍꯦꯟꯕ ꯁꯨꯛꯌꯥ ꯌꯥꯔꯣꯏ ꯍꯥꯏꯅ ꯍꯥꯏꯈꯤ꯫ ꯅꯣꯡꯃ ꯚꯥꯁꯀꯔꯅ ꯍꯔꯁꯠ ꯃꯦꯍꯇꯥꯒꯤ ꯁ꯭ꯇꯦꯠꯃꯦꯟꯠ ꯑꯗꯨ ꯆꯦꯛ ꯇꯧꯔꯝꯃꯤ꯫ ꯃꯇꯝ ꯑꯁꯤꯗ ꯍꯔꯁꯠ ꯃꯦꯍꯇꯥꯒꯤ ꯁ꯭ꯇꯦꯠꯃꯦꯟꯠ ꯑꯗꯨꯗ ꯀ꯭ꯔꯣꯔ ꯀꯌꯥꯒꯤ ꯇ꯭ꯔꯥꯟꯖꯦꯛꯁꯟ ꯔꯦꯀꯣꯔꯗ ꯂꯩꯔꯝꯃꯤ꯫ ꯃꯁꯤꯃꯁꯨ ꯁ꯭ꯇꯦꯠꯃꯦꯟꯠ ꯑꯗꯨꯗꯒꯤ ꯈꯪꯏ ꯃꯗꯨꯗꯤ ꯍꯔꯁꯠ ꯃꯦꯍꯇꯥꯅ ꯕꯦꯡꯛ ꯑꯁꯤꯗꯒꯤ BR ꯂꯧꯈ꯭ꯔꯒ ꯀꯇꯥꯔꯤ ꯕꯦꯡꯛꯇꯗꯤ ꯄꯩꯁꯥꯁꯤꯡ ꯑꯗꯨ ꯄꯤꯔꯝꯗꯦ꯫ ꯃꯁꯤꯗ ꯅꯠꯇꯅ ꯍꯔꯁꯠ ꯃꯦꯍꯇꯥꯅ ꯀꯇꯥꯔꯤ ꯕꯦꯡꯛꯇꯒꯤꯁꯨ BR ꯂꯧꯗꯨꯅ ꯁꯤꯖꯤꯟꯅꯔꯝꯃꯤ꯫ ꯃꯁꯤ ꯈꯪꯂꯛꯄꯗ ꯚꯥꯁꯀꯔꯅ ꯌꯥꯝꯅ ꯉꯛꯂꯝꯃꯤ꯫ ꯍꯔꯁꯠ ꯃꯦꯍꯇꯥꯅ ꯕꯦꯡꯛꯀꯤ ꯄꯩꯁꯥꯁꯤꯡ ꯑꯗꯨꯁꯨ ꯃꯇꯝ ꯈꯔ ꯂꯩꯔꯒ ꯁꯤꯡꯗꯣꯛꯂꯝꯃꯤ꯫ ꯑꯉꯛꯄ ꯊꯧꯗꯣꯛ ꯑꯁꯤꯗꯒꯤ ꯚꯥꯁꯀꯔꯅ ꯍꯔꯁꯠ ꯃꯦꯍꯇꯥꯒꯤ ꯃꯔꯝꯗ ꯑꯦꯟꯀ꯭ꯋꯥꯏꯔꯤ ꯇꯧꯕ ꯍꯧꯔꯝꯃꯤ꯫ ꯚꯥꯁꯀꯔꯅ ꯏꯟꯚꯦꯁꯇꯤꯒꯦꯁꯟ ꯀꯌꯥ ꯇꯧꯔꯕ ꯃꯇꯨꯡꯗ ꯈꯪꯂꯛꯏ ꯃꯗꯨꯗꯤ ꯍꯔꯁꯠ ꯃꯦꯍꯇꯥꯅ ꯕꯦꯡꯛ ꯑꯅꯤꯃꯛꯇꯒꯤ BR ꯂꯧꯗꯨꯅ ꯁꯤꯌꯥꯔ ꯃꯥꯔꯀꯦꯠꯇ ꯏꯟꯚꯦꯁꯠ ꯇꯧꯗꯨꯅ ꯁꯤꯌꯥꯔ ꯑꯃ ꯍꯦꯛꯇ ꯃꯃꯜ ꯄꯤꯛꯅ ꯄꯤꯗꯨꯅ ꯂꯩꯔꯒ ꯃꯌꯥꯝꯗ ꯁꯤꯌꯥꯔ ꯑꯁꯤ ꯇꯨꯡꯗ ꯃꯃꯜ ꯌꯥꯝꯅ ꯋꯥꯡꯂꯛꯀꯅꯤ ꯍꯥꯏꯗꯨꯅ ꯂꯩꯍꯜꯂꯝꯃꯤ꯫ ꯃꯤꯌꯥꯝ ꯑꯗꯨꯅ ꯁꯤꯌꯥꯔ ꯑꯗꯨꯗ ꯏꯟꯚꯦꯁꯠ ꯃꯌꯥꯝ ꯑꯃ ꯇꯧꯕꯗꯒꯤ ꯃꯗꯨꯒꯤ ꯃꯃꯜ ꯌꯥꯝꯅ ꯋꯥꯡꯈꯠꯂꯝꯃꯤ꯫ ꯃꯃꯜ ꯌꯥꯝꯂꯕ ꯁ꯭ꯇꯣꯛ ꯑꯗꯨ ꯍꯔꯁꯠ ꯃꯦꯍꯇꯥꯅ ꯌꯣꯟꯊꯣꯛꯂꯝꯃꯤ꯫ ꯁ꯭ꯇꯣꯛ ꯑꯗꯨ ꯍꯔꯁꯠꯅ ꯌꯣꯟꯊꯣꯛꯈꯤꯕꯒ ꯃꯃꯜꯁꯨ ꯌꯥꯝꯅ ꯍꯟꯊꯈꯤ꯫ ꯑꯁꯨꯝꯅ ꯇꯧꯗꯨꯅ ꯍꯔꯁꯠ ꯃꯦꯍꯇꯥꯅ ꯑꯇꯣꯡꯕ ꯁꯦꯟꯐꯝꯁꯤꯡ ꯑꯗꯨꯅ ꯊꯝꯍꯧꯔꯒ ꯕꯦꯡꯛꯀꯤ ꯄꯩꯁꯥꯁꯤꯡ ꯑꯗꯨꯁꯨ ꯁꯤꯡꯗꯣꯛꯂꯝꯃꯤ꯫ ꯚꯥꯁꯀꯔꯅ ꯋꯥꯔꯤ ꯄꯨꯝꯅꯃꯛ ꯑꯁꯤ ꯈꯪꯂꯛꯄꯗ ꯆꯤꯌꯔꯃꯦꯟꯗ ꯍꯥꯏꯗꯣꯛꯀꯦ ꯍꯥꯏꯅ ꯈꯜꯂꯝꯃꯤ꯫ ꯑꯗꯨꯕꯨ ꯃꯗꯨꯗ ꯀꯔꯤꯁꯨ ꯀꯥꯟꯅꯔꯣꯏ ꯈꯜꯂꯛꯇꯨꯅ ꯍꯥꯏꯗꯣꯛꯂꯝꯗꯦ꯫ ꯑꯗꯨꯒ ꯁꯨꯔꯖꯀ ꯎꯅꯗꯨꯅ ꯗꯤꯜ ꯑꯃ ꯇꯧꯔꯝꯃꯤ꯫ ꯗꯤꯜ ꯑꯗꯨꯗꯤ ꯍꯔꯁꯠ ꯃꯦꯍꯇꯥꯅ ꯑꯦꯅꯤ ꯕꯦꯡꯛ ꯑꯃꯗꯒꯤ BR ꯂꯧꯕꯒ ꯃꯗꯨꯒꯤ ꯄ꯭ꯔꯣꯐꯤꯠꯇꯒꯤ 1% ꯃꯉꯣꯟꯗ ꯄꯤꯌꯨ ꯍꯥꯏꯅ ꯍꯥꯏꯔꯝꯃꯤ꯫ ꯑꯗꯨꯒ ꯁꯤꯌꯥꯔ ꯃꯥꯔꯀꯦꯠ ꯂꯩꯕ ꯌꯣꯟꯕꯒꯤ ꯄꯥꯎꯁꯨ ꯃꯉꯣꯟꯗ ꯄꯤꯔꯛꯅꯕ ꯍꯥꯏꯔꯝꯃꯤ꯫ ꯃꯔꯝꯗꯤ ꯍꯔꯁꯠꯅ ꯁ꯭ꯇꯣꯛ ꯑꯗꯨ ꯌꯣꯟꯊꯣꯛꯇꯨꯅ ꯃꯃꯜ ꯅꯦꯝꯊꯍꯟꯗ꯭ꯔꯤꯉꯩꯗ ꯃꯥꯁꯨ ꯁꯤꯌꯥꯔ ꯃꯥꯔꯀꯦꯠꯇ ꯏꯟꯚꯦꯁꯠ ꯇꯧꯗꯨꯅ ꯀꯥꯟꯅꯕ ꯐꯪꯍꯧꯅꯕ ꯍꯥꯏꯗꯨꯅ꯫ ꯚꯥꯁꯀꯔꯒꯤ ꯗꯤꯜ ꯑꯗꯨ ꯁꯨꯔꯖꯅ ꯎꯄꯥꯏ ꯑꯃꯠꯇ ꯂꯩꯇ꯭ꯔꯗꯨꯅ ꯌꯥꯔꯝꯃꯤ꯫ ꯗꯤꯜꯒꯤ ꯃꯇꯨꯡ ꯏꯟꯅ ꯍꯔꯁꯠꯅ ꯕꯦꯡꯛꯇꯒꯤ BR ꯂꯧꯕꯗ 1% ꯄ꯭ꯔꯣꯐꯤꯠ ꯑꯗꯨ ꯚꯥꯁꯀꯔꯗ ꯄꯤꯔꯛꯂꯝꯃꯤ꯫ ꯚꯥꯁꯀꯔꯅ ꯕ꯭ꯂꯦꯛ ꯃꯅꯤꯁꯤꯡ ꯑꯁꯤ ꯋꯥꯏꯠ ꯑꯣꯟꯊꯣꯛꯅꯅꯕ ꯋꯥꯈꯜ ꯈꯟꯕꯗ ꯑꯦꯟꯊꯣꯅꯤꯒꯤ ꯃꯃꯥꯟꯅꯕ ꯑꯟꯋꯥꯔ ꯀꯧꯕ ꯑꯃꯒ ꯊꯦꯡꯅꯔꯝꯃꯤ꯫ ꯚꯥꯁꯀꯔꯅ ꯋꯥꯔꯤ ꯄꯨꯝꯅꯃꯛ ꯑꯟꯋꯥꯔꯗ ꯂꯤꯕꯗ ꯑꯟꯋꯥꯔꯅ ꯍꯥꯏꯔꯛꯏ, "ꯄꯩꯁꯥꯁꯤꯡ ꯑꯁꯤ ꯑꯩꯈꯣꯏꯅ ꯂꯣꯇ꯭ꯔꯤ ꯇꯧꯕ ꯃꯤꯁꯤꯡꯗ ꯄꯤꯔꯕꯗꯤ ꯂꯣꯇ꯭ꯔꯤ ꯐꯥꯎꯕꯒꯤ ꯄꯩꯁꯥ ꯑꯗꯨ ꯇꯦꯛꯁ ꯈꯔ ꯀꯛꯍꯧꯔꯒ ꯑꯔꯦꯝꯕ ꯄꯩꯁꯥꯁꯤꯡ ꯑꯗꯨ ꯅꯪꯒꯤ ꯕꯦꯡꯛ ꯑꯦꯀꯥꯎꯟꯗ ꯗꯥꯏꯔꯦꯛ ꯆꯪꯂꯛꯂꯒꯅꯤ꯫" ꯑꯁꯨꯝ ꯇꯧꯗꯨꯅ ꯚꯥꯁꯀꯔꯅ ꯑꯍꯥꯟꯕꯗ 25,000 ꯂꯣꯇꯔꯤꯗꯒꯤ ꯐꯪꯂꯝꯃꯤ꯫ ꯇꯦꯛꯁ ꯀꯛꯈ꯭ꯔꯕ ꯃꯇꯨꯡꯗ ꯚꯥꯁꯀꯔꯅ ꯂꯨꯄꯥ 17,000 ꯐꯪꯂꯝꯃꯤ꯫ 17,000 ꯑꯗꯨ ꯚꯥꯁꯀꯔꯅ ꯑꯃꯨꯛ ꯁꯤꯌꯔ ꯃꯥꯔꯀꯦꯠꯇ ꯏꯟꯚꯦꯁ ꯇꯧꯔꯝꯃꯤ꯫ ꯑꯁꯨꯝꯅ 17,000ꯇꯒꯤ ꯂꯥꯈ 70 ꯌꯧꯔꯛꯈꯤ꯫ ꯍꯔꯁꯠ ꯃꯦꯍꯇꯥꯅ ꯁꯤꯌꯔ ꯃꯥꯔꯀꯦꯠꯀꯤ ꯑꯔꯣꯟꯕ ꯄꯨꯝꯅꯃꯛ ꯍꯥꯏꯔꯛꯄꯅ ꯚꯥꯁꯀꯔꯅ ꯌꯥꯝꯂꯕ ꯁꯦꯟꯐꯝ ꯑꯗꯨ ꯑꯃꯨꯛꯇꯗ ꯐꯪꯕ ꯉꯝꯂꯝꯕꯅꯤ꯫ ꯁꯤꯟ ꯑꯁꯤꯗꯒꯤ ꯑꯃꯨꯛ ꯂꯛꯁꯃꯟꯅ ꯋꯥꯍꯪ ꯍꯪꯕ ꯑꯗꯨ ꯎꯠꯂꯛꯇꯨꯅ ꯚꯥꯁꯀꯔꯅ ꯈꯨꯝꯂꯛꯏ, "ꯁꯥꯔ, ꯅꯣꯡꯃ ꯑꯩꯉꯣꯟꯗ ꯂꯣꯇꯔꯤ ꯐꯥꯎꯔꯛꯈꯤ꯫ ꯃꯗꯨꯒꯤ ꯄꯩꯁꯥ ꯑꯗꯨꯅ ꯁꯤꯌꯔ ꯃꯥꯔꯀꯦꯠꯇ ꯑꯃꯨꯛ ꯏꯟꯚꯦꯁ ꯇꯧꯗꯨꯅ ꯇꯞꯅ ꯇꯞꯅ ꯀꯥꯟꯅꯔꯛꯈꯤꯕꯅꯤ꯫" ꯂꯛꯁꯃꯟꯅ ꯑꯃꯨꯛ ꯍꯪꯂꯛꯏ, "ꯅꯪꯅ ꯅꯣꯡꯃꯗ ꯂꯨꯄꯥ ꯂꯥꯈ 70 ꯀꯔꯝꯅ ꯈꯔꯁꯥ ꯇꯧꯈ꯭ꯔꯤꯕꯅꯣ?" ꯚꯥꯁꯀꯔꯅ ꯈꯨꯝꯂꯛꯏ, "ꯁꯥꯔ, ꯅꯣꯡꯃ ꯑꯩꯒꯤ ꯏꯆꯟꯅꯨꯄꯤ ꯂꯨꯍꯣꯡꯅꯕ ꯍꯥꯏꯗꯨꯅ ꯑꯩꯒꯤ ꯅꯨꯄꯤꯒ ꯏꯆꯟꯅꯨꯄꯤ ꯑꯗꯨꯒ ꯄꯨꯗꯨꯅ ꯁꯣꯄꯤꯡ ꯃꯣꯜ ꯑꯃꯗ ꯆꯠꯈꯤ꯫ ꯃꯇꯝ ꯑꯗꯨꯗ ꯑꯩꯒꯤ ꯁꯛꯐꯝ ꯌꯦꯡꯂꯒ ꯃꯈꯣꯏꯅ ꯀꯔꯤꯁꯨ ꯈꯟꯗꯅ ꯀꯔꯦꯝꯅꯔꯛꯈꯤ꯫ ꯃꯗꯨꯗ ꯑꯩꯅ ꯁꯥꯎꯅꯤꯡꯗꯨꯅ ꯍꯜꯂꯛꯂꯒ ꯒꯥꯔꯤ ꯑꯍꯟꯕ ꯑꯃ ꯂꯩꯈꯤ꯫ ꯑꯗꯨꯒ ꯑꯃꯨꯛ ꯁꯣꯄꯤꯡ ꯃꯣꯜ ꯑꯗꯨꯗ ꯆꯠꯇꯨꯅ ꯃꯈꯣꯏꯒꯤ ꯐꯤꯔꯣꯜꯁꯤꯡ ꯑꯗꯨ ꯑꯩꯅ ꯂꯣꯏꯅ ꯂꯩꯔꯛꯈꯤ꯫ ꯃꯔꯝ ꯑꯗꯨꯅ ꯅꯣꯡꯃ ꯑꯗꯨꯗ ꯂꯨꯄꯥ ꯂꯥꯈ 70 ꯑꯗꯨ ꯈꯔꯁꯥ ꯇꯧꯈꯤꯕꯅꯤ꯫" ꯃꯇꯥꯡ ꯑꯁꯤꯗꯒꯤ ꯑꯃꯨꯛ ꯋꯥꯔꯤꯒꯤ ꯁꯤꯟ ꯑꯗꯨ ꯎꯠꯂꯛꯏ꯫ ꯃꯦꯍꯇꯥꯅ ꯕꯤꯌꯥꯔ ꯂꯧꯕꯒꯤ ꯄ꯭ꯔꯣꯐꯤꯠ 1% ꯑꯗꯨ ꯄꯤꯔꯛꯇꯨꯅ ꯚꯥꯁꯀꯔꯅ ꯁꯦꯟꯐꯝ ꯑꯗꯨ ꯄꯨꯗꯨꯅ ꯑꯟꯋꯥꯔꯒꯤ ꯃꯅꯥꯛꯇ ꯂꯥꯛꯂꯝꯃꯤ꯫ ꯃꯇꯥꯡ ꯑꯁꯤꯗ ꯑꯟꯋꯥꯔꯅ ꯚꯥꯁꯀꯔꯗ ꯐꯦꯛ ꯀꯝꯄꯦꯅꯤ ꯑꯃ ꯍꯥꯡꯗꯣꯛꯅꯅꯕ ꯑꯥꯏꯗꯤꯌꯥ ꯄꯤꯔꯛꯂꯝꯃꯤ꯫ ꯃꯔꯝ ꯑꯁꯤꯗꯒꯤ ꯚꯥꯁꯀꯔꯅ ꯁꯨꯃꯇꯤꯒꯤ ꯃꯃꯤꯡꯗ ꯐꯨꯗ ꯕꯤꯖꯤꯅꯦꯁꯀꯤ ꯀꯝꯄꯅꯤ ꯑꯃ ꯍꯥꯡꯂꯝꯃꯤ꯫ ꯃꯁꯤꯒ ꯃꯔꯤ ꯂꯩꯅꯅ ꯁꯦꯝꯖꯤꯟꯕ ꯑꯦꯀꯥꯎꯟ ꯀꯌꯥꯁꯨ ꯍꯥꯡꯗꯣꯛꯂꯝꯃꯤ꯫ ꯃꯔꯝꯗꯤ ꯑꯇꯣꯞꯄ ꯂꯝꯗꯒꯤ ꯄꯣꯠ ꯆꯩ ꯊꯥꯗꯣꯛ ꯊꯥꯖꯤꯟ ꯇꯧꯅꯅꯕ ꯑꯦꯀꯥꯎꯟꯅꯤ ꯍꯥꯏꯕ ꯌꯥꯅꯅꯕꯒꯤꯗꯃꯛꯇ꯫ ꯃꯇꯝ ꯑꯁꯤꯗ ꯚꯥꯁꯀꯔ ꯌꯨ ꯊꯛꯄꯒꯤ ꯍꯩꯅꯕꯤꯁꯨ ꯍꯧꯔꯛꯂꯝꯃꯤ꯫ ꯑꯁꯨꯝꯅ ꯅꯣꯡꯃ ꯅꯣꯡꯃꯒꯤ ꯚꯥꯁꯀꯔꯗ ꯑꯍꯣꯡꯕ ꯂꯥꯛꯈꯤ꯫ ꯄꯩꯁꯥ ꯄꯥꯏꯕꯒꯤ ꯃꯨꯛꯄ ꯑꯗꯨ ꯍꯧꯔꯛꯈꯤ꯫ ꯚꯥꯁꯀꯔꯒꯤ ꯑꯑꯣꯟꯕ ꯃꯇꯧ ꯑꯁꯤꯗ ꯁꯨꯃꯇꯤꯅ ꯌꯥꯅꯤꯡꯂꯝꯗꯦ꯫ ꯅꯣꯡꯃ ꯀꯇꯥꯔꯤ ꯕꯦꯡꯛꯀꯤ ꯃꯦꯅꯦꯖꯔ ꯑꯗꯨ ꯊꯕꯛ ꯑꯃꯒꯤ ꯚꯥꯁꯀꯔꯒꯤ ꯃꯅꯥꯛꯇ ꯂꯥꯛꯂꯝꯃꯤ꯫ ꯃꯈꯣꯏ ꯑꯅꯤꯅ ꯋꯥꯔꯤ ꯁꯥꯟꯅꯕꯗ ꯕꯤꯌꯥꯔꯒꯤ ꯃꯔꯝꯗꯁꯨ ꯋꯥꯔꯤ ꯁꯥꯔꯛꯈꯤ꯫ ꯃꯇꯥꯡ ꯑꯁꯤꯗ ꯚꯥꯁꯀꯔꯅ ꯍꯥꯏꯔꯛꯏ, "ꯍꯔꯁꯠ ꯃꯦꯍꯇꯥꯗꯒꯤ ꯕꯤꯌꯥꯔꯒꯤ ꯁꯦꯟꯐꯝ ꯀ꯭ꯔꯣꯔ 90 ꯄꯤꯔꯛꯀꯗꯕ ꯋꯥꯠꯂꯤ꯫ ꯃꯁꯤꯒꯤ ꯑꯇꯣꯞꯄꯗ ꯃꯈꯥ ꯇꯥꯕ ꯕꯤꯌꯥꯔ ꯂꯧꯅꯕꯁꯨ ꯍꯥꯏꯔꯛꯂꯤ, ꯁꯥꯔ꯫" ꯋꯥꯍꯩ ꯑꯁꯤ ꯇꯥꯕꯗ ꯀꯇꯥꯔꯤ ꯕꯦꯡꯛꯀꯤ ꯃꯦꯅꯦꯖꯔ ꯑꯗꯨ ꯌꯥꯝꯅ ꯉꯛꯂꯝꯃꯤ꯫ ꯑꯗꯨꯒ ꯍꯥꯏꯔꯛꯏ, "ꯀꯔꯤ ꯍꯥꯏꯕ? 90 ꯀ꯭ꯔꯣꯔꯒꯤ BR ꯍꯥꯏꯕ? ꯑꯗꯨꯛ ꯌꯥꯝꯕ ꯁꯦꯟꯐꯝ ꯑꯗꯨꯒꯤ BRꯗꯤ ꯑꯩꯅ ꯄꯥꯁ ꯇꯧꯈꯤꯗ꯭ꯔꯤ꯫ ꯌꯥꯝꯂꯕꯗ ꯀ꯭ꯔꯣꯔ 1 ꯅꯠꯇ꯭ꯔꯒ 2ꯒꯤ BR ꯉꯥꯛꯇꯅꯤ ꯑꯩꯅ ꯄꯥꯁ ꯇꯧꯈꯤꯕ꯫ ꯑꯗꯨꯒ ꯃꯁꯤꯗ ꯇꯧꯔꯤꯕ ꯁꯤꯒꯅꯦꯆꯔ ꯑꯁꯤꯁꯨ ꯑꯩꯒꯤ ꯅꯠꯇꯦ꯫ ꯍꯔꯁꯠ ꯃꯦꯍꯇꯥꯅ ꯑꯩꯒꯤ ꯁꯥꯁꯤꯟꯅꯕ ꯁꯤꯒꯅꯦꯆꯔ ꯇꯧꯔꯤꯕꯅꯤ꯫ ꯀꯔꯤꯒꯨꯝꯕ RBIꯅ ꯏꯟꯀ꯭ꯋꯥꯔꯤ ꯇꯧꯔꯛꯂꯕꯗꯤ ꯑꯩꯍꯥꯛꯇꯤ ꯁꯣꯏꯗꯅ ꯖꯦꯜꯗ ꯂꯩꯔꯒꯅꯤ꯫" ꯑꯁꯨꯝꯅ ꯍꯥꯏꯔꯝꯂꯒ ꯃꯦꯅꯦꯖꯔ ꯑꯗꯨ ꯋꯥꯈꯜ ꯈꯟꯕ ꯍꯦꯟꯖꯤꯟꯗꯨꯅ ꯃꯐꯝ ꯑꯁꯤꯃꯛꯇꯗ ꯍꯥꯔꯠ ꯑꯦꯇꯦꯛ ꯇꯧꯔꯛꯂꯝꯃꯤ ꯑꯃꯁꯨꯡ ꯃꯐꯝ ꯑꯗꯨꯗ ꯑꯗꯨꯃꯛ ꯁꯤꯈꯤ꯫ ꯃꯊꯪꯒꯤ ꯁꯤꯟꯗ ꯁꯨꯔꯖꯅ ꯚꯥꯁꯀꯔꯒꯤ ꯃꯅꯥꯛꯇ ꯂꯥꯛꯇꯨꯅ ꯑꯅꯧꯕ BRꯒꯤ ꯃꯔꯝꯗ ꯍꯥꯏꯔꯝꯃꯤ꯫ ꯚꯥꯁꯀꯔ ꯌꯥꯝꯅ ꯁꯥꯎꯗꯨꯅ ꯍꯥꯟꯅꯒꯤ BRꯒꯤ ꯀ꯭ꯔꯣꯔ 90 ꯑꯗꯨ ꯁꯤꯡꯗꯣꯔꯛꯈꯣ, ꯑꯗꯨꯒ ꯑꯅꯧꯕ BR ꯐꯪꯒꯅꯤ ꯍꯥꯏꯅ ꯍꯥꯏꯔꯝꯃꯤ꯫ ꯃꯊꯪꯒꯤ ꯁꯤꯟꯗ ꯑꯃꯨꯛ ꯁꯝꯕꯥ ꯑꯗꯨ ꯁ꯭ꯃꯒꯂꯤꯡꯒꯤ ꯀꯦꯁꯇ ꯄꯨꯂꯤꯁꯅ ꯐꯥꯗꯨꯅ ꯖꯦꯜꯗ ꯊꯝꯂꯝꯃꯤ꯫ ꯚꯥꯁꯀꯔꯅ ꯄꯨꯂꯤꯁꯇ ꯄꯩꯁꯥ ꯄꯤꯖꯗꯨꯅ ꯁꯝꯕꯥꯕꯨ ꯊꯥꯗꯣꯛꯍꯜꯂꯝꯃꯤ꯫ ꯚꯥꯁꯀꯔꯒꯤ ꯃꯁꯦꯟ ꯅꯨꯄꯥꯅ ꯚꯥꯁꯀꯔꯒꯤ ꯃꯅꯥꯛꯇ ꯂꯥꯛꯇꯨꯅ ꯏꯃꯥꯔꯖꯦꯟꯁꯤꯒꯤꯅꯤ ꯍꯥꯏꯗꯨꯅ ꯄꯩꯁꯥ ꯈꯔ ꯄꯤꯕꯤꯅꯕ ꯍꯥꯏꯔꯝꯃꯤ꯫ ꯇꯥꯟꯖꯥ ꯑꯁꯤꯗ ꯁꯨꯃꯇꯤꯒ ꯃꯃꯥꯒ ꯌꯥꯝꯅ ꯁꯥꯊꯤꯅ ꯈꯠꯅꯔꯛꯈꯤ꯫ ꯃꯔꯝꯗꯤ ꯐꯨꯗ ꯕꯤꯖꯤꯅꯦꯁꯀꯤ ꯑꯥꯏꯗꯤꯌꯥꯁꯤ ꯃꯃꯥꯒꯤꯅꯤ, ꯑꯗꯨꯒ ꯁꯨꯃꯇꯤꯅ ꯃꯁꯤꯗ ꯃꯥꯏ ꯄꯥꯛꯇꯨꯅ ꯄꯩꯁꯥ ꯄꯥꯏꯈ꯭ꯔꯤꯕ ꯑꯁꯤꯁꯨ ꯃꯃꯥꯒꯤ ꯃꯔꯝꯗꯒꯤꯅꯤ ꯍꯥꯏꯅ ꯍꯥꯏꯔꯛꯄ ꯑꯗꯨꯗ ꯁꯨꯃꯇꯤꯗꯤ ꯃꯩ ꯍꯧꯅ ꯁꯥꯎꯅꯤꯡꯂꯝꯃꯤ, ꯑꯗꯨꯒ ꯃꯥꯒꯤ ꯗꯨꯀꯥꯟ ꯑꯗꯨ ꯊꯨꯒꯥꯏꯔꯛꯈꯤ꯫ ꯊꯧꯗꯣꯛ ꯑꯁꯤꯗ ꯆꯍꯤ ꯀꯌꯥꯗꯒꯤ ꯋꯥ ꯑꯃꯠꯇ ꯉꯥꯡꯂꯛꯇ꯭ꯔꯕ ꯚꯥꯁꯀꯔꯒꯤ ꯃꯄꯥꯅ ꯊꯣꯛꯂꯛꯇꯨꯅ ꯚꯥꯁꯀꯔꯒꯤ ꯈꯨꯗꯥꯡ ꯄꯥꯏꯗꯨꯅ ꯄꯨꯁꯤꯟꯈ꯭ꯔꯒ ꯍꯪꯂꯛꯏ, "ꯅꯪ ꯁꯦꯡꯅ ꯈꯨꯝꯃꯨ, ꯅꯪꯅ ꯇꯧꯔꯤꯕ ꯊꯕꯛ ꯑꯁꯤ ꯀꯔꯤꯅꯣ? ꯐꯨꯗ ꯕꯤꯖꯤꯅꯦꯁ ꯑꯁꯤꯒꯤ ꯕꯤꯜ ꯑꯁꯤ ꯌꯦꯡꯕꯗ ꯑꯁꯦꯡꯕ ꯅꯠꯇꯦ ꯍꯥꯏꯕ ꯈꯪꯏ꯫ ꯃꯁꯤꯃꯁꯨ ꯀꯥꯎꯒꯅꯨ, ꯑꯩꯁꯦ ꯅꯪꯒꯤ ꯅꯄꯥꯅꯤ, ꯑꯗꯨꯒ ꯆꯥꯔꯇꯔ ꯑꯦꯀꯥꯎꯟꯇꯦꯟꯠꯁꯨ ꯑꯣꯏꯔꯝꯂꯤꯕꯅꯤ꯫" ꯋꯥꯍꯩ ꯑꯁꯤ ꯇꯥꯔꯒ ꯚꯥꯁꯀꯔꯅ ꯋꯥꯔꯤꯁꯤꯡ ꯑꯗꯨ ꯄꯨꯝꯅꯃꯛ ꯃꯄꯥꯗ ꯇꯝꯂꯝꯃꯤ꯫ ꯋꯥꯔꯤ ꯄꯨꯝꯅꯃꯛ ꯈꯪꯂꯕ ꯃꯇꯨꯡꯗ ꯃꯄꯥꯅ ꯚꯥꯁꯀꯔꯕꯨ ꯑꯆꯨꯝꯕ ꯂꯝꯕꯤ ꯇꯥꯛꯄꯤꯔꯝꯃꯤ꯫ ꯚꯥꯁꯀꯔꯁꯨ ꯃꯄꯥꯒꯤ ꯋꯥ ꯇꯥꯕꯗꯒꯤ ꯄꯩꯁꯥꯒꯤ ꯇꯨꯡꯗ ꯉꯥꯎꯔꯝꯕ ꯑꯗꯨ ꯒ꯭ꯌꯥꯟ ꯇꯥꯔꯛꯇꯨꯅ ꯃꯁꯦꯟ ꯅꯨꯄꯥꯒꯤ ꯑꯃꯗꯤ ꯁꯝꯕꯥꯒꯤ ꯃꯇꯦꯡ ꯄꯥꯡꯕꯤꯔꯝꯃꯤ꯫ ꯑꯗꯨꯒ ꯃꯥꯅ ꯍꯥꯟꯅ ꯃꯤꯉꯣꯟꯗ ꯊꯃꯣꯏ ꯁꯣꯛꯍꯟꯈꯤꯕꯁꯤꯡ ꯑꯗꯨꯁꯨ ꯂꯥꯜꯂꯦ ꯍꯥꯏꯅ ꯍꯥꯏꯖꯔꯝꯃꯤ꯫ ꯃꯁꯤꯒꯤ ꯃꯇꯨꯡꯗ ꯅꯣꯡꯃ ꯖꯦꯅꯦꯔꯦꯜ ꯃꯦꯅꯦꯖꯔꯅ ꯚꯥꯁꯀꯔꯕꯨ ꯀꯧꯗꯨꯅ ꯍꯪꯂꯛꯏ, "ꯅꯍꯥꯛꯅ ꯀꯔꯤ ꯃꯔꯝꯒꯤꯅꯣ ꯍꯔꯁꯠ ꯃꯦꯍꯇꯥꯒꯤ BR approve ꯇꯧꯗ꯭ꯔꯤꯕꯗꯣ?" ꯚꯥꯁꯀꯔꯅ ꯈꯨꯝꯂꯛꯏ, "ꯁꯥꯔ, ꯃꯈꯣꯏꯗꯒꯤ 90 ꯀ꯭ꯔꯣꯔ ꯁꯤꯡꯗꯣꯔꯛꯀꯗꯕ ꯗ꯭ꯌꯨ ꯂꯩꯔꯤ꯫ ꯑꯗꯨꯅ ꯑꯩꯅ ꯀꯔꯝꯅ ꯃꯈꯥ ꯇꯥꯕ BR approve ꯇꯧꯒꯗꯧꯔꯤꯕꯅꯣ, ꯁꯥꯔ?" ꯖꯦꯅꯦꯔꯦꯜ ꯃꯦꯅꯦꯖꯔ ꯑꯗꯨꯅ ꯄꯨꯝꯅꯃꯛ ꯑꯣꯏꯗꯨꯅꯁꯨ ꯕꯤꯌꯥꯔ ꯑꯗꯨ ꯑꯦꯄ꯭ꯔꯨꯞ ꯇꯧꯈꯤꯅꯕ ꯍꯥꯏꯕꯗ ꯚꯥꯁꯀꯔꯅ ꯀꯣꯟꯅ ꯃꯉꯣꯟꯗ ꯑꯋꯥꯕ ꯇꯥꯒꯅꯤ ꯈꯟꯗꯨꯅ ꯕꯦꯡꯛ ꯑꯗꯨꯗꯒꯤ ꯔꯤꯖꯥꯏꯟ ꯇꯧꯔꯛꯈꯤ꯫ ꯑꯁꯨꯝꯅ ꯚꯥꯁꯀꯔꯅ ꯔꯤꯖꯥꯏꯟ ꯇꯧꯈꯤꯕ ꯍꯦꯛ ꯅꯣꯡꯉꯥꯟꯕꯒ CBI officer ꯂꯛꯁꯃꯟꯅ ꯃꯥꯒꯤ ꯇꯤꯝ ꯑꯗꯨꯒ ꯂꯣꯏꯅꯗꯨꯅ ꯂꯥꯛꯂꯒ ꯚꯥꯁꯀꯔꯕꯨ ꯏꯟꯚꯦꯁꯇꯤꯒꯦꯁꯟ ꯇꯧꯗꯨꯅ ꯄꯨꯔꯛꯈꯤꯕꯅꯤ꯫ ꯋꯥꯔꯤꯒꯤ ꯁꯤꯟ ꯂꯣꯏꯗꯨꯅ ꯂꯛꯁꯃꯟꯅ ꯚꯥꯁꯀꯔꯗ ꯍꯥꯏꯔꯛꯏ, "ꯅꯪꯅ ꯕ꯭ꯂꯦꯛ ꯃꯅꯤꯁꯤꯡ ꯑꯁꯤ ꯋꯥꯏꯠ ꯑꯣꯟꯊꯣꯛꯇꯨꯅ ꯅꯪꯒꯤ ꯑꯦꯀꯥꯎꯟꯠꯇ ꯌꯥꯎꯔꯤꯕ ꯑꯁꯤ ꯃꯤꯀꯨꯞ ꯑꯃꯗ ꯑꯩꯅ ꯃꯥꯡꯍꯟꯈꯤꯕ ꯉꯝꯃꯤ꯫ ꯑꯩꯅ ꯏꯟꯀꯝ ꯇꯦꯛꯁ ꯑꯣꯐꯤꯁꯔꯗ ꯍꯥꯏꯗꯣꯛꯂꯕꯗꯤ ꯅꯪ ꯁꯣꯏꯗꯅ ꯖꯦꯜꯗꯁꯨ ꯂꯩꯒꯅꯤ꯫ ꯑꯗꯨꯅ ꯀ꯭ꯔꯣꯔ 100 ꯑꯗꯨ ꯍꯔꯁꯠ ꯃꯦꯍꯇꯥꯗ ꯌꯥꯝꯅ ꯐꯖꯅ ꯄꯤꯊꯣꯛꯈꯣ꯫" ꯋꯥꯍꯩ ꯑꯁꯤꯗꯒꯤ ꯑꯩꯈꯣꯏꯅ ꯈꯪꯏ ꯃꯗꯨꯗꯤ ꯂꯛꯁꯃꯟ, ꯖꯦꯅꯦꯔꯦꯜ ꯃꯦꯅꯦꯖꯔ ꯑꯃꯁꯨꯡ ꯍꯔꯁꯠ ꯃꯦꯍꯇꯥ ꯑꯁꯤ ꯑꯔꯣꯟꯕꯗ ꯃꯔꯤ ꯂꯩꯅꯕ ꯑꯣꯏꯔꯝꯃꯤ꯫ ꯑꯁꯨꯝꯅ ꯚꯥꯁꯀꯔꯒꯤ ꯀ꯭ꯔꯣꯔ 100 ꯑꯗꯨ ꯍꯔꯁꯠꯇ ꯄꯤꯈ꯭ꯔꯕꯗꯤ ꯍꯔꯁꯠꯇ ꯇꯣꯜꯂꯤꯕ ꯕꯦꯡꯛꯀꯤ ꯁꯦꯟꯐꯝꯁꯤꯡ ꯑꯗꯨ ꯁꯤꯡꯗꯣꯛꯈ꯭ꯔꯅꯤ, ꯑꯗꯨꯒ ꯚꯥꯁꯀꯔꯁꯨ ꯖꯦꯜꯗ ꯆꯪꯂꯔꯣꯏ ꯍꯥꯏꯅ ꯚꯥꯁꯀꯔꯗ ꯍꯥꯏꯔꯝꯃꯤ꯫ ꯄꯨꯝꯅꯃꯛ ꯑꯁꯤꯗ ꯖꯦꯅꯦꯔꯦꯜ ꯃꯦꯅꯦꯖꯔꯁꯨ ꯌꯥꯎꯔꯝꯕꯅ ꯚꯥꯁꯀꯔꯅ ꯎꯄꯥꯏ ꯂꯩꯇꯅ ꯃꯥꯒꯤ ꯑꯦꯀꯥꯎꯟꯠꯇꯒꯤ ꯀ꯭ꯔꯣꯔ 100 ꯑꯗꯨ ꯇ꯭ꯔꯥꯟꯁꯐꯔ ꯇꯧꯊꯣꯛꯂꯝꯃꯤ, ꯑꯗꯨꯒ ꯍꯜꯂꯛꯈꯤ꯫ ꯃꯊꯪꯒꯤ ꯅꯨꯃꯤꯠꯇ ꯃꯌꯥꯝ ꯑꯗꯨ ꯑꯉꯛꯄ ꯊꯧꯗꯣꯛ ꯑꯃ ꯈꯪꯂꯛꯈꯤ, ꯃꯗꯨꯗꯤ ꯚꯥꯁꯀꯔꯅ ꯅꯨꯃꯤꯠ 10ꯅꯤꯒꯤ ꯃꯃꯥꯡꯗ ꯕꯦꯡꯛꯇ ꯊꯝꯕ ꯄꯩꯁꯥꯁꯤꯡ ꯄꯨꯝꯅꯃꯛ ꯂꯧꯊꯣꯛꯇꯨꯅ ꯄꯨꯈꯤꯔꯝꯃꯤ ꯍꯥꯏꯕ꯫ ꯚꯥꯁꯀꯔꯅ ꯇ꯭ꯔꯥꯟꯁꯐꯔ ꯇꯧꯕ ꯑꯗꯨ ꯖꯦꯅꯦꯔꯦꯜ ꯃꯦꯅꯦꯖꯔꯁꯨ ꯄꯥꯈꯠꯄ ꯑꯃꯒ ꯂꯣꯏꯅꯅ ꯀꯨꯞꯅ ꯌꯦꯡꯍꯧꯈꯤꯗꯦ꯫ ꯃꯔꯝ ꯑꯁꯤꯅ ꯚꯥꯁꯀꯔꯅ ꯆꯂꯥꯛ ꯁꯥꯟꯅꯈꯤꯕꯅꯤ꯫ ꯃꯊꯪꯒꯤ ꯁꯤꯟꯗ ꯚꯥꯁꯀꯔꯅ ꯃꯥꯒꯤ ꯐꯦꯃꯤꯂꯤꯒ ꯄꯨꯟꯅ ꯐ꯭ꯂꯥꯏꯠ ꯇꯣꯡꯗꯨꯅ ꯑꯃꯦꯔꯤꯀꯥꯗ ꯆꯠꯂꯝꯃꯤ꯫ ꯃꯇꯥꯡ ꯑꯁꯤꯗ ꯚꯥꯁꯀꯔꯅ ꯃꯄꯥꯗ ꯋꯥꯔꯤ ꯄꯨꯝꯅꯃꯛ ꯂꯤꯈꯤꯕ ꯑꯗꯨꯗ ꯃꯄꯥꯅ ꯍꯥꯏꯔꯛꯄ ꯑꯗꯨ ꯎꯠꯂꯛꯏ꯫ ꯃꯄꯥꯅ ꯚꯥꯁꯀꯔꯗ ꯍꯥꯏ, "ꯅꯪꯒꯤ ꯑꯦꯀꯥꯎꯟꯠꯇ ꯌꯥꯎꯔꯤꯕ ꯄꯩꯁꯥꯁꯤꯡ ꯑꯗꯨꯒꯤ ꯃꯔꯝꯗ CBI ꯑꯃꯁꯨꯡ RBIꯒꯤ ꯑꯣꯐꯤꯁꯔꯁꯤꯡ ꯑꯃꯗꯤ ꯏꯟꯀꯝ ꯇꯦꯛꯁꯀꯤ ꯑꯣꯐꯤꯁꯔꯁꯤꯡꯅ ꯁꯣꯏꯗꯅ ꯊꯤꯒꯠꯂꯛꯂꯒꯅꯤ꯫ ꯃꯗꯨꯗ ꯆꯦꯟꯐꯝ ꯑꯃꯠꯇ ꯂꯩꯔꯣꯏ꯫ ꯑꯗꯨꯅ ꯅꯪꯒꯤ ꯄꯩꯁꯥꯁꯤꯡ ꯑꯗꯨ ꯂꯣꯏꯅ ꯂꯧꯊꯣꯛꯂꯣ, ꯑꯗꯨꯒ ꯑꯃꯦꯔꯤꯀꯥꯗ ꯌꯨꯝ ꯑꯃ ꯂꯧꯗꯨꯅ ꯂꯩꯔꯨꯔꯁꯤ꯫" ꯑꯁꯨꯝꯅ ꯍꯥꯟꯅ ꯄ꯭ꯂꯥꯟ ꯇꯧꯗꯨꯅ ꯚꯥꯁꯀꯔꯅ ꯌꯥꯝꯂꯕ ꯁꯦꯟꯐꯝ ꯑꯗꯨ ꯄꯨꯗꯨꯅ ꯑꯃꯦꯔꯤꯀꯥꯗ ꯂꯥꯛꯈꯤ ꯑꯃꯁꯨꯡ ꯖꯦꯅꯦꯔꯦꯜ ꯃꯦꯅꯦꯖꯔ ꯑꯃꯗꯤ ꯍꯔꯁꯠ ꯃꯦꯍꯇꯥ ꯑꯗꯨꯒ ꯂꯛꯁꯃꯟꯒꯤ ꯃꯔꯝꯗ ꯄꯥꯎ ꯄꯨꯝꯅꯃꯛ ꯇꯝꯊꯣꯛꯇꯨꯅ ꯐꯥꯍꯟꯈꯤ꯫ ꯑꯁꯨꯝꯅ ꯃꯈꯣꯏ ꯑꯍꯨꯝꯗ ꯃꯔꯥꯜ ꯄꯨꯝꯅꯃꯛ ꯁꯤꯖꯤꯟꯗꯨꯅ ꯚꯥꯁꯀꯔꯅ ꯑꯃꯦꯔꯤꯀꯥꯗ ꯌꯥꯝꯅ ꯅꯨꯡꯉꯥꯏꯅ ꯂꯩꯈꯤ꯫ ꯑꯗꯨꯒ ꯃꯇꯥꯡ ꯑꯁꯤꯗ ꯐꯤꯂꯝ ꯑꯁꯤꯒꯤ ꯑꯔꯣꯏꯕ ꯁꯔꯨꯛ ꯑꯣꯏꯈꯤ꯫ ꯃꯌꯥꯝꯅ ꯐꯤꯂꯝ ꯑꯁꯤꯕꯨ ꯄꯥꯝꯕꯤꯔꯕꯗꯤ ꯂꯥꯏꯛ ꯇꯧꯕꯤꯔꯝꯃꯨ ꯑꯃꯁꯨꯡ ꯚꯤꯗꯤꯑꯣ ꯑꯁꯤꯕꯨ ꯑꯗꯣꯝ ꯑꯗꯣꯝꯒꯤ ꯋꯥꯆꯞ, ꯏꯟꯁꯇꯥꯒ꯭ꯔꯥꯝꯗꯁꯨ ꯁꯤꯌꯥꯔ ꯇꯧꯕꯤꯔꯝꯃꯨ꯫ ꯑꯗꯣꯝꯒꯤ ꯇꯧꯕꯤꯃꯜ ꯀꯥꯎꯖꯔꯣꯏ꯫ ꯃꯊꯪꯒꯤ ꯅꯨꯡꯉꯥꯏꯔꯕ ꯐꯤꯂꯝ ꯑꯃꯗ ꯑꯃꯨꯛ ꯊꯦꯡꯅꯃꯤꯟꯅꯁꯤ꯫ ꯉꯁꯤꯒꯤ ꯑꯣꯏꯅꯗꯤ ꯃꯇꯥꯡ ꯑꯁꯤꯗ ꯇꯦꯟꯁꯤꯟꯖꯔꯤ꯫ ꯇꯥꯕꯤꯔꯤꯕ ꯑꯃꯗꯤ ꯃꯤꯠꯌꯦꯡ ꯇꯥꯕꯤꯔꯤꯕꯁꯤꯡꯕꯨ ꯑꯍꯥꯟꯕꯃꯛꯇꯗ ꯏꯀꯥꯏ ꯈꯨꯝꯅꯖꯕꯒ ꯂꯣꯏꯅꯅ ꯇꯔꯥꯝꯅ ꯑꯣꯛꯆꯔꯤ꯫ ꯉꯁꯤ ꯑꯃꯨꯛ ꯄꯨꯝꯅꯃꯛꯀꯤꯗꯃꯛꯇ ꯄꯨꯖꯔꯛꯂꯤꯕ ꯌꯥꯝꯅ ꯅꯨꯡꯉꯥꯏꯔꯒꯗꯕ ꯐꯤꯂꯝ ꯑꯁꯤ ꯂꯛꯀꯤ ꯚꯥꯁꯀꯔ ꯍꯥꯏꯔꯤꯕ ꯐꯤꯂꯝ ꯑꯗꯨꯅꯤ꯫ ꯂꯛꯀꯤ ꯚꯥꯁꯀꯔ ꯍꯥꯏꯔꯤꯕ ꯐꯤꯂꯝ ꯑꯁꯤ 2024ꯒꯤ ꯑꯣꯛꯇꯣꯕꯔ 31st release ꯇꯧꯈꯤꯕ ꯌꯥꯝꯅ ꯅꯧꯔꯤꯕ ꯐꯤꯂꯝ ꯑꯃꯅꯤ꯫ ꯐꯤꯂꯝ ꯑꯁꯤ ꯀ꯭ꯔꯥꯏꯝ ꯑꯃꯁꯨꯡ ꯗ꯭ꯔꯃꯥꯗ ꯌꯨꯝꯐꯝ ꯑꯣꯏꯔꯤ꯫ ꯐꯤꯂꯝ ꯑꯁꯤꯒꯤ ꯃꯔꯨꯑꯣꯏꯕ ꯔꯣꯜ ꯂꯧꯔꯤꯕꯁꯤꯡ ꯑꯗꯨꯗꯤ ꯗꯨꯜꯀꯔ ꯁꯜꯃꯥꯟ ꯑꯃꯁꯨꯡ ꯃꯤꯅꯥꯛꯁꯤ ꯆꯧꯙꯔꯤ ꯑꯁꯤꯅꯤ꯫ ꯐꯤꯂꯝ ꯑꯁꯤꯒꯤ ꯔꯦꯇꯤꯡꯁꯤꯡꯗꯤ IMDbꯗ 10ꯒꯤ ꯃꯅꯨꯡꯗ 8.4 ꯐꯪꯂꯤ, ꯑꯗꯨꯒ ꯒꯦꯖꯦꯠꯁ 360ꯅ ꯁ꯭ꯇꯥꯔ 5ꯒꯤ ꯃꯅꯨꯡꯗ 3.7 ꯁ꯭ꯇꯥꯔ ꯄꯤꯔꯤ꯫ ꯐꯤꯂꯝ ꯑꯁꯤ ꯌꯥꯝꯅ ꯅꯧꯔꯤꯕꯇ ꯅꯠꯇꯅ ꯃꯌꯥꯝꯅꯁꯨ ꯌꯥꯝꯅ ꯄꯥꯝꯅꯔꯤꯕ ꯐꯤꯂꯝ ꯑꯃꯅꯤ꯫ ꯑꯁꯤꯒꯨꯝꯂꯕ ꯅꯨꯡꯉꯥꯏ ꯅꯨꯡꯉꯥꯏꯔꯕ ꯐꯤꯂꯝꯁꯤꯡ ꯑꯁꯤꯕꯨ ꯌꯦꯡꯕꯤꯅꯕ ꯆꯦꯅꯦꯜ ꯑꯁꯤ ꯁꯕꯁꯀ꯭ꯔꯥꯏꯕ ꯇꯧꯕꯤꯗꯨꯅ ꯁꯤꯌꯥꯔ, ꯀꯃꯦꯟꯠ ꯇꯧꯕꯤꯔꯛꯎ꯫ ꯑꯩꯈꯣꯏꯕꯨ ꯁꯄꯣꯔꯠ ꯇꯧꯕꯤꯌꯨ ꯍꯥꯏꯖꯔꯤ꯫ ꯑꯗꯨꯗꯤ ꯃꯌꯥꯝ, ꯌꯥꯝꯅ ꯀꯣꯏꯊꯣꯛꯇꯅ ꯐꯤꯂꯝꯒꯤ ꯋꯥꯔꯤꯗ ꯑꯃꯨꯛ ꯄꯨꯛꯅꯤꯡ ꯆꯤꯡꯁꯤꯟꯖꯔꯤ꯫ ꯐꯤꯂꯝ ꯑꯁꯤ ꯍꯧꯔꯛꯄꯗ 1992ꯒꯤ ꯃꯇꯝꯅꯤ꯫ ꯃꯨꯝꯕꯥꯏꯒꯤ ꯃꯐꯝ ꯑꯃ ꯎꯠꯂꯛꯏ꯫ ꯁꯤꯟ ꯑꯁꯤꯗ ꯚꯥꯁꯀꯔ ꯀꯧꯕ ꯃꯤꯑꯣꯏ ꯑꯃ ꯃꯣꯔꯅꯤꯡ ꯋꯥꯛ ꯇꯧꯔꯨꯔꯒ ꯃꯌꯨꯝ ꯇꯝꯅ ꯂꯥꯛꯏ꯫ ꯃꯇꯝ ꯑꯁꯤꯗ CBI officer Lakshman ꯑꯃꯁꯨꯡ ꯃꯈꯣꯏꯒꯤ ꯇꯤꯝꯅ ꯚꯥꯁꯀꯔꯒꯤ ꯃꯌꯨꯝꯗ ꯔꯦꯗ ꯆꯠꯊꯔꯝꯃꯤ, ꯑꯗꯨꯒ ꯚꯥꯁꯀꯔꯕꯨ ꯐꯥꯗꯨꯅ ꯄꯨꯈꯤ꯫ ꯑꯣꯐꯤꯁꯔ ꯂꯛꯁꯃꯟꯅ ꯚꯥꯁꯀꯔ ꯑꯗꯨ ꯕꯦꯡꯛ ꯑꯃꯗ ꯄꯨꯗꯨꯅ ꯂꯥꯛꯏ꯫ ꯕꯦꯡꯛ ꯑꯁꯤ ꯚꯥꯁꯀꯔꯅ ꯊꯕꯛ ꯇꯧꯔꯝꯕ ꯕꯦꯡꯛ ꯑꯃꯅꯤ꯫ ꯕꯦꯡꯛ ꯑꯁꯤ ꯃꯒꯙ ꯕꯦꯡꯛꯅꯤ꯫ ꯂꯛꯁꯃꯟꯅ ꯚꯥꯁꯀꯔꯗ ꯍꯥꯏꯔꯛꯏ, "ꯅꯈꯣꯏꯒꯤ ꯕꯦꯡꯛ ꯑꯁꯤꯗ ꯌꯥꯝꯅ ꯆꯥꯎꯕ ꯁꯦꯟꯐꯝꯒꯤ ꯆꯦꯟꯅꯕ ꯂꯩ, ꯑꯗꯨꯅ ꯑꯩꯈꯣꯏ ꯃꯗꯨꯒꯤ ꯃꯔꯝꯗ ꯊꯤꯖꯤꯟꯕ ꯂꯥꯛꯄꯅꯤ꯫" ꯇꯥꯟꯖꯥ ꯑꯁꯤꯗ ꯚꯥꯁꯀꯔꯒꯤ ꯅꯨꯄꯤ ꯁꯨꯃꯇꯤꯅ ꯚꯥꯁꯀꯔꯗ ꯀꯣꯜ ꯇꯧꯔꯛꯇꯨꯅ ꯃꯌꯨꯝꯗ CBI ꯂꯥꯛꯂꯒ ꯌꯨꯝꯗ ꯊꯤꯕ ꯍꯨꯝꯕ ꯇꯧꯔꯤ, ꯅꯍꯥꯛ ꯀꯗꯥꯏꯗ ꯂꯩꯕꯅꯣ ꯍꯥꯏꯅ ꯍꯪꯂꯛꯈꯤ꯫ ꯚꯥꯁꯀꯔꯅ ꯁꯨꯃꯇꯤꯗ ꯍꯥꯏꯈꯤ, "ꯅꯍꯥꯛ ꯀꯔꯤꯁꯨ ꯈꯟꯒꯅꯨ, ꯃꯈꯣꯏꯁꯤꯡ ꯑꯗꯨ ꯃꯈꯣꯏꯒꯤ ꯊꯕꯛ ꯃꯄꯨꯡ ꯐꯥꯅ ꯇꯧꯍꯜꯂꯨ꯫" ꯑꯁꯨꯝꯅ ꯍꯥꯏꯗꯨꯅ ꯐꯣꯟ ꯑꯗꯨ ꯊꯝꯈꯤ꯫ ꯕꯦꯡꯛ ꯑꯁꯤꯗ CBI ꯑꯣꯐꯤꯁꯔꯁꯤꯡ ꯑꯗꯨꯅ ꯕꯦꯡꯛꯀꯤ ꯐꯥꯏꯜꯁꯤꯡ ꯑꯗꯨ ꯂꯣꯏꯅ ꯆꯥꯏꯊꯣꯛꯇꯨꯅ ꯌꯦꯡꯉꯤ꯫ ꯃꯇꯝ ꯑꯁꯤꯗ ꯚꯥꯁꯀꯔꯅ ꯃꯥꯒꯤ ꯍꯧꯈ꯭ꯔꯕ ꯋꯥꯔꯤ ꯑꯗꯨ ꯂꯤꯔꯛꯏ꯫ ꯚꯥꯁꯀꯔ ꯑꯁꯤ ꯃꯒꯙ ꯕꯦꯡꯛ ꯑꯁꯤꯗ ꯑꯄꯤꯛꯄ ꯊꯕꯛ ꯑꯃ ꯄꯨꯔꯝꯃꯤ꯫ ꯃꯇꯝ ꯑꯁꯤꯗ ꯚꯥꯁꯀꯔꯒꯤ ꯁꯦꯂꯔꯤ ꯂꯨꯄꯥ 6,000ꯅꯤ꯫ ꯚꯥꯁꯀꯔꯗ ꯃꯤꯒꯤ ꯄꯩꯁꯥ ꯂꯨꯄꯥ 36,000ꯁꯨ ꯇꯣꯟꯗꯨꯅ ꯂꯩꯔꯝꯃꯤ꯫ ꯚꯥꯁꯀꯔ ꯑꯁꯤ ꯃꯍꯥꯛꯀꯤ ꯁ꯭ꯀꯨꯇꯔꯗ ꯅꯨꯃꯤꯠ ꯈꯨꯗꯤꯡꯒꯤ ꯃꯇꯝ ꯆꯥꯅ ꯕꯦꯡꯛꯇ ꯆꯠꯇꯨꯅ ꯁꯦꯅꯤꯌꯔꯁꯤꯡꯅ ꯄꯤꯕ ꯊꯕꯛꯁꯤꯡ ꯑꯗꯨ ꯆꯨꯝꯅ ꯆꯨꯝꯅ ꯇꯧꯏ꯫ ꯚꯥꯁꯀꯔꯅ ꯈꯟꯖꯩ ꯃꯗꯨꯗꯤ ꯊꯃꯣꯏ ꯁꯦꯡꯅ ꯊꯕꯛ ꯑꯁꯤ ꯇꯧꯔꯕꯗꯤ ꯅꯣꯡꯃꯗꯤ ꯁꯣꯏꯗꯅ ꯄ꯭ꯔꯣꯃꯣꯁꯟ ꯐꯪꯒꯅꯤ ꯍꯥꯏꯅ꯫ ꯃꯇꯝ ꯑꯁꯤꯗ ꯀꯝꯄ꯭ꯌꯨꯇꯔ ꯌꯥꯝꯅ ꯁꯤꯖꯤꯟꯅꯔꯝꯗꯦ꯫ ꯃꯔꯝ ꯑꯁꯤꯅ ꯁ꯭ꯇꯦꯠꯃꯦꯟꯠꯁꯤꯡ ꯑꯃꯁꯨꯡ ꯑꯦꯄ꯭ꯂꯥꯏꯟꯁꯁꯤꯡ ꯃꯦꯅꯨꯑꯦꯂꯤ ꯑꯣꯏꯅ ꯁꯤꯖꯤꯟꯅꯔꯝꯃꯤ꯫ ꯑꯗꯨꯒ ꯊꯥ 3 ꯅꯠꯇ꯭ꯔꯒ ꯊꯥ 6 ꯂꯩꯔꯒ ꯗꯥꯇꯥꯁꯤꯡ ꯑꯗꯨ ꯀꯝꯄ꯭ꯌꯨꯇꯔꯗ ꯍꯥꯞꯆꯤꯜꯂꯝꯃꯤ꯫ ꯕꯦꯡꯛ ꯑꯁꯤꯒꯤ ꯒꯦꯔꯦꯖꯇ ꯃꯥꯔꯨꯇꯤ 800 ꯑꯃ ꯈꯥꯝꯗꯨꯅ ꯂꯩ꯫ ꯍꯥꯏꯔꯤꯕ ꯒꯥꯔꯤ ꯑꯁꯤ ꯃꯤꯑꯣꯏ ꯑꯃꯅ ꯕꯦꯡꯛꯀꯤ ꯂꯣꯟ ꯊꯤꯕ ꯉꯝꯗꯕꯗꯒꯤ ꯐꯥꯒꯠꯂꯛꯈꯤꯕ ꯒꯥꯔꯤꯅꯤ꯫ ꯚꯥꯁꯀꯔꯅ ꯅꯨꯃꯤꯠ ꯈꯨꯗꯤꯡꯒꯤ ꯒꯥꯔꯤ ꯑꯗꯨ ꯌꯦꯡꯗꯨꯅ ꯃꯄꯨꯛꯅꯤꯡꯗ ꯈꯟꯖꯩ, "ꯅꯣꯡꯃꯗꯤ ꯑꯩꯒꯤꯁꯨ ꯑꯁꯤꯒꯨꯝꯕ ꯒꯥꯔꯤ ꯑꯁꯤ ꯂꯩꯒꯅꯤꯀꯣ" ꯍꯥꯏꯅ꯫ ꯕꯦꯡꯛ ꯑꯁꯤꯗ ꯚꯥꯁꯀꯔꯒꯤ ꯂꯨꯅ ꯇꯤꯟꯅꯕ ꯃꯃꯥꯟꯅꯕ ꯑꯃꯁꯨ ꯂꯩ꯫ ꯃꯈꯣꯏ ꯑꯅꯤ ꯀ꯭ꯂꯥꯁꯃꯦꯠ ꯑꯣꯏꯔꯛꯈꯤ꯫ ꯑꯗꯨꯕꯨ ꯚꯥꯁꯀꯔꯗꯤ ꯂꯥꯏꯔꯤꯛ ꯍꯩꯕꯅ ꯕꯦꯡꯛ ꯑꯁꯤꯗ ꯑꯦꯝꯄ꯭ꯂꯣꯌꯤ ꯑꯣꯏꯈꯤꯕꯅꯤ꯫ ꯑꯗꯨꯒ ꯃꯃꯥꯟꯅꯕ ꯁꯝꯕꯥ ꯑꯁꯤꯅ ꯕꯦꯡꯛ ꯑꯁꯤꯗ ꯀ꯭ꯂꯥꯔꯛ ꯑꯣꯏꯅ ꯊꯕꯛ ꯇꯧꯔꯝꯃꯤ꯫ ꯚꯥꯁꯀꯔꯅ ꯁꯥꯏꯗ ꯏꯟꯀꯝ ꯑꯣꯏꯅ ꯕꯦꯡꯛꯇ ꯂꯥꯛꯄ ꯀꯁꯇꯃꯔꯁꯤꯡꯒꯤ ꯐꯣꯔꯝꯁꯤꯡ ꯑꯗꯨ ꯃꯦꯟꯁꯤꯟꯕꯤꯗꯨꯅ ꯃꯇꯦꯡꯁꯨ ꯄꯥꯡꯕꯤꯔꯝꯃꯤ꯫ ꯅꯣꯡꯃ ꯚꯥꯁꯀꯔꯒꯤ ꯃꯅꯥꯛꯇ ꯑꯦꯟꯊꯣꯅꯤ ꯀꯧꯕ ꯃꯤꯑꯣꯏ ꯑꯃ ꯂꯥꯛꯇꯨꯅ ꯂꯨꯄꯥ ꯂꯥꯈ 2ꯒꯤ ꯂꯣꯟ ꯂꯧꯒꯦ ꯍꯥꯏꯔꯝꯃꯤ꯫ ꯃꯗꯨꯗ ꯚꯥꯁꯀꯔꯅ ꯁꯦꯀ꯭ꯌꯨꯔꯤꯇꯤꯒꯤ ꯑꯣꯏꯅ ꯕꯦꯡꯛꯇ ꯀꯔꯤ ꯊꯝꯒꯅꯤ ꯍꯥꯏꯅ ꯍꯪꯕꯗ, ꯑꯦꯟꯊꯣꯅꯤꯅ ꯕꯦꯡꯛꯇ ꯊꯝꯅꯅꯕ ꯀꯔꯤ ꯑꯃꯠꯇ ꯂꯩꯇꯦ ꯍꯥꯏꯅ ꯈꯨꯝꯂꯛꯏ꯫ ꯃꯗꯨꯗ ꯚꯥꯁꯀꯔꯅ ꯁꯦꯀ꯭ꯌꯨꯔꯤꯇꯤ ꯑꯣꯏꯅꯅꯕ ꯀꯔꯤ ꯑꯃꯠꯇ ꯊꯝꯗ꯭ꯔꯕꯗꯤ ꯂꯣꯟ ꯄꯤꯕ ꯌꯥꯔꯣꯏ ꯍꯥꯏꯅ ꯍꯥꯏ꯫ ꯃꯊꯪꯒꯤ ꯁꯤꯟꯗ ꯚꯥꯁꯀꯔꯒꯤ ꯂꯩꯀꯥꯏ ꯑꯗꯨꯒꯤ ꯃꯤꯑꯣꯏ ꯀꯌꯥꯒꯤ ꯄꯩꯁꯥ ꯚꯥꯁꯀꯔꯗ ꯇꯣꯟꯕꯅ ꯚꯥꯁꯀꯔꯅ ꯃꯤꯁꯤꯡ ꯑꯗꯨ ꯎꯗꯅꯕ ꯍꯣꯠꯅꯗꯨꯅ ꯌꯥꯝꯅ ꯋꯥꯅ ꯂꯩ꯫ ꯚꯥꯁꯀꯔꯒꯤ ꯃꯄꯥ ꯑꯗꯨ ꯃꯇꯝ ꯑꯃꯗ ꯆꯥꯔꯇꯔ ꯑꯦꯀꯥꯎꯟꯇꯦꯟꯠ ꯑꯣꯏꯔꯝꯃꯤ꯫ ꯑꯗꯨꯕꯨ ꯃꯃꯥꯟꯅꯕꯁꯤꯡꯅ ꯄꯩꯁꯥꯒꯤ ꯃꯔꯝꯗ ꯊꯣꯀꯥ ꯊꯣꯀꯤ ꯇꯧꯔꯝꯕꯒꯤ ꯗꯤꯄ꯭ꯔꯦꯁꯟ ꯑꯣꯏꯗꯨꯅ ꯀꯅꯥ ꯑꯃꯠꯇꯒ ꯋꯥ ꯁꯝꯅꯗꯅ ꯆꯥꯏ ꯊꯛꯇꯨꯅ ꯆꯧꯀ꯭ꯔꯤ ꯑꯃꯗ ꯈꯕꯔ ꯌꯦꯡꯗꯨꯅꯇ ꯑꯌꯥꯝꯕ ꯃꯇꯝꯗ ꯂꯩ꯫ ꯑꯗꯨꯒ ꯚꯥꯁꯀꯔꯒꯤ ꯃꯃꯥꯗꯤ ꯚꯥꯁꯀꯔꯅ ꯑꯉꯥꯡ ꯑꯣꯏꯔꯤꯉꯩ ꯄꯤꯛꯂꯤꯉꯩ ꯃꯇꯝꯗ ꯇꯥꯏꯕꯪꯄꯥꯜ ꯊꯥꯗꯣꯛꯈ꯭ꯔꯦ꯫ ꯃꯔꯝ ꯑꯁꯤꯅ ꯚꯥꯁꯀꯔꯅ ꯃꯅꯥꯎꯁꯤꯡꯒꯤ ꯑꯃꯗꯤ ꯌꯨꯝ ꯑꯗꯨꯒꯤ ꯑꯋꯥꯠ ꯑꯄꯥ ꯌꯦꯡꯗꯨꯅ ꯂꯥꯛꯈꯤ꯫ ꯑꯩꯈꯣꯏꯅ ꯋꯥꯔꯤ ꯑꯁꯤꯗꯒꯤ ꯈꯪꯏ ꯃꯗꯨꯗꯤ ꯁꯨꯃꯇꯤꯅ ꯃꯃꯥ ꯃꯄꯥꯒꯤ ꯑꯌꯥꯕ ꯌꯥꯎꯗꯅ ꯚꯥꯁꯀꯔꯒ ꯅꯨꯡꯁꯤꯅꯗꯨꯅ ꯂꯨꯍꯣꯡꯂꯛꯈꯤꯕꯅꯤ꯫ ꯁꯨꯃꯇꯤꯒꯤ ꯃꯃꯥ ꯃꯄꯥꯅ ꯚꯥꯁꯀꯔꯒꯤ ꯁꯦꯂꯔꯤ ꯄꯤꯛꯏ ꯍꯥꯏꯗꯨꯅ ꯌꯥꯈꯤꯗꯕꯅꯤ꯫ ꯁꯨꯃꯇꯤ ꯑꯃꯁꯨꯡ ꯚꯥꯁꯀꯔꯒꯤ ꯃꯆꯥꯅꯨꯄꯥ ꯑꯃꯁꯨ ꯂꯩꯖꯔꯝꯃꯤ꯫ ꯁꯨꯃꯇꯤꯅ ꯄꯥꯝꯖꯕꯗꯤ ꯚꯥꯁꯀꯔꯅ ꯕꯦꯡꯛꯇꯒꯤ ꯂꯣꯟ ꯂꯧꯔꯛꯇꯨꯅ ꯑꯆꯥꯔꯒꯤ ꯕꯤꯖꯤꯅꯦꯁ ꯍꯧꯗꯣꯛꯀꯦ ꯍꯥꯏꯕ ꯑꯁꯤꯅꯤ꯫ ꯑꯗꯨꯕꯨ ꯚꯥꯁꯀꯔꯅ ꯑꯍꯥꯟꯕꯗ ꯃꯥꯒꯤ ꯇꯣꯜꯂꯤꯕ ꯁꯦꯟꯐꯝꯁꯤꯡ ꯑꯁꯤ ꯍꯥꯟꯅ ꯑꯃꯨꯛꯇ ꯀꯣꯛꯊꯣꯛꯈꯤꯁꯤ ꯍꯥꯏꯅ ꯒ꯭ꯌꯥꯟ ꯇꯥꯍꯜꯂꯝꯃꯤ꯫ ꯅꯣꯡꯃ ꯑꯦꯟꯊꯣꯅꯤ ꯑꯃꯨꯛ ꯚꯥꯁꯀꯔꯒꯤ ꯃꯅꯥꯛꯇ ꯂꯣꯟ ꯂꯧꯅꯅꯕ ꯍꯥꯏꯗꯨꯅ ꯂꯥꯛꯏ꯫ ꯑꯗꯨꯒ ꯑꯦꯟꯊꯣꯅꯤꯅ ꯚꯥꯁꯀꯔꯗ ꯍꯥꯏꯔꯛꯏ, "ꯃꯂꯦꯁꯤꯌꯥꯗꯒꯤ ꯏꯟꯗꯤꯌꯥꯗ ꯖꯍꯥꯖ ꯑꯃ ꯂꯥꯛꯀꯗꯧꯔꯤ꯫ ꯃꯗꯨꯗ ꯑꯩꯅ ꯇꯤꯚꯤ ꯄꯨꯔꯛꯅꯕ ꯍꯥꯏꯈ꯭ꯔꯦ꯫ ꯑꯦꯃꯥꯎꯟ ꯇꯪꯈꯥꯏ ꯑꯃꯗꯤ ꯄꯤꯈ꯭ꯔꯕꯅꯤ, ꯂꯥꯈ 2.5ꯅꯤ꯫ ꯑꯗꯨꯒ ꯍꯧꯖꯤꯛ ꯑꯩꯉꯣꯟꯗ ꯂꯥꯈ 2 ꯋꯥꯠꯇꯨꯅ ꯂꯩꯔꯦ꯫ ꯀꯔꯤꯒꯨꯝꯕ ꯑꯩꯅ ꯑꯋꯥꯠꯄ ꯑꯦꯃꯥꯎꯟ ꯑꯁꯤ ꯄꯤꯈꯤꯗ꯭ꯔꯕꯗꯤ ꯇꯤꯚꯤꯁꯤꯡ ꯑꯗꯨ ꯐꯥꯖꯤꯟꯗꯨꯅ ꯊꯝꯈ꯭ꯔꯒꯅꯤ꯫ ꯑꯩꯅ ꯃꯈꯣꯏꯗ ꯑꯋꯥꯠꯄ ꯁꯦꯟꯐꯝ ꯑꯗꯨ ꯇꯤꯚꯤꯁꯤꯡ ꯗꯦꯂꯤꯚꯔꯤ ꯇꯧꯕꯒ ꯄꯤꯒꯦ ꯍꯥꯏꯅ ꯍꯥꯏꯅꯈ꯭ꯔꯕꯅꯤ꯫ ꯃꯔꯝ ꯑꯁꯤꯅ ꯅꯍꯥꯛꯅ ꯑꯩꯉꯣꯟꯗ ꯂꯥꯈ 2ꯒꯤ ꯂꯣꯟ ꯄꯤꯕꯤꯌꯨ꯫ ꯑꯩꯍꯥꯛ ꯁꯣꯏꯗꯅ ꯁꯦꯟꯐꯝ ꯑꯗꯨꯒꯤ ꯏꯟꯇꯔꯦꯁ ꯍꯥꯞꯇꯨꯅ ꯁꯤꯡꯖꯒꯦ꯫ ꯑꯩꯉꯣꯟꯗ ꯄꯩꯁꯥ ꯄꯤꯅꯤ ꯍꯥꯏꯔꯝꯕꯁꯤꯡ ꯑꯗꯨꯅ ꯍꯧꯖꯤꯛꯇꯤ ꯑꯃꯠꯇ ꯄꯤꯕꯤꯗ꯭ꯔꯦ꯫ ꯑꯗꯨꯅ ꯑꯩ ꯎꯄꯥꯏ ꯑꯃꯠꯇ ꯂꯩꯇ꯭ꯔꯗꯨꯅ ꯂꯥꯛꯆꯕꯅꯤ꯫ ꯍꯧꯖꯤꯛ ꯏꯟꯗꯤꯌꯥꯗ ꯇꯤꯚꯤꯒꯤ ꯗꯤꯃꯥꯟ ꯑꯁꯤ ꯌꯥꯝꯅ ꯋꯥꯡꯏ꯫" ꯑꯦꯟꯊꯣꯅꯤꯒꯤ ꯋꯥꯔꯤ ꯑꯁꯤ ꯇꯥꯔꯒ ꯁꯝꯕꯥꯅ ꯚꯥꯁꯀꯔꯗ ꯍꯥꯏꯔꯛꯏ, "ꯅꯪꯒꯤ ꯅꯁꯦꯟꯅꯨꯄꯥꯗꯨ ꯔꯤꯌꯦꯜ ꯏꯁꯇꯦꯠꯀꯤ ꯊꯕꯛ ꯇꯧꯏ ꯍꯥꯏꯗꯥꯏꯅꯦ? ꯃꯉꯣꯟꯗꯒꯤ ꯁꯦꯟꯐꯝ ꯑꯁꯤ ꯐꯪꯂꯕꯗꯤ ꯑꯦꯟꯊꯣꯅꯤꯒꯤ ꯕꯤꯖꯤꯅꯦꯁ ꯑꯁꯤꯗ ꯄ꯭ꯔꯣꯐꯤꯠ ꯑꯗꯨꯗꯒꯤ ꯑꯩꯈꯣꯏꯗꯁꯨ ꯈꯔ ꯀꯥꯔꯛꯂꯕꯗꯤ ꯀꯥꯟꯅꯒꯅꯤ꯫" ꯚꯥꯁꯀꯔꯅ ꯃꯥꯒꯤ ꯋꯥ ꯑꯁꯤ ꯇꯥꯔꯒ ꯈꯨꯝꯂꯛꯏ, "ꯐꯔꯦ, ꯑꯗꯨꯗꯤ ꯑꯩ ꯑꯃꯨꯛꯇ ꯋꯥꯔꯤ ꯁꯥꯟꯅꯈꯤꯒꯦ꯫" ꯃꯊꯪꯒꯤ ꯁꯤꯟꯗ ꯄꯇꯦꯜ ꯀꯧꯕ ꯃꯤꯑꯣꯏ ꯑꯃꯅ ꯚꯥꯁꯀꯔꯕꯨ ꯊꯠꯇꯨꯅ ꯃꯤꯌꯥꯝ ꯃꯃꯥꯡꯗ ꯐꯨꯔꯤꯠ ꯁꯦꯒꯥꯏꯗꯨꯅ ꯏꯀꯥꯏꯕ ꯄꯤꯔꯝꯃꯤ꯫ ꯑꯗꯨꯒ ꯚꯥꯁꯀꯔꯒꯤ ꯃꯣꯇꯣꯔ ꯑꯗꯨꯁꯨ ꯂꯧꯗꯨꯅ ꯍꯥꯏꯔꯛꯏ, "ꯅꯪꯅ ꯂꯧꯈꯤꯕ ꯁꯦꯟꯐꯝ ꯑꯗꯨ ꯄꯨꯔꯛꯂꯒ ꯅꯪꯒꯤ ꯒꯥꯔꯤ ꯑꯁꯤ ꯂꯧꯕ ꯂꯥꯛꯎ꯫" ꯑꯁꯨꯝꯅ ꯍꯥꯏꯔꯝꯂꯒ ꯒꯥꯔꯤ ꯑꯗꯨꯁꯨ ꯄꯨꯕꯤꯗꯨꯅ ꯆꯠꯈꯤ꯫ ꯚꯥꯁꯀꯔ ꯎꯄꯥꯏ ꯂꯩꯇꯅ ꯌꯥꯝꯅ ꯅꯤꯡꯕ ꯀꯥꯏꯅ ꯑꯗꯨꯃꯛ ꯂꯩꯍꯧꯈꯤ꯫ ꯃꯊꯪꯒꯤ ꯅꯨꯃꯤꯠꯇ ꯚꯥꯁꯀꯔ ꯑꯣꯇꯣ ꯇꯣꯡꯅꯅꯕ ꯄꯩꯁꯥ ꯂꯩꯇ꯭ꯔꯗꯨꯅ ꯃꯈꯣꯡꯅ ꯑꯣꯏꯅ ꯑꯣꯐꯤꯁ, ꯍꯥꯏꯕꯗꯤ ꯃꯥꯒꯤ ꯊꯕꯛ ꯇꯧꯐꯝ ꯕꯦꯡꯛ ꯑꯗꯨꯗ ꯂꯥꯛꯈꯤ꯫ ꯚꯥꯁꯀꯔꯅ ꯕꯦꯡꯛ ꯌꯧꯔꯛꯄꯗ ꯌꯥꯝꯅ ꯉꯛꯄ ꯊꯧꯗꯣꯛ ꯑꯃꯁꯨ ꯊꯣꯛꯂꯝꯃꯤ꯫ ꯃꯗꯨꯗꯤ ꯚꯥꯁꯀꯔꯗ ꯐꯪꯒꯗꯕ ꯄ꯭ꯔꯃꯣꯁꯟ ꯑꯗꯨ ꯑꯇꯣꯞꯄ ꯃꯤꯑꯣꯏ ꯑꯃꯗ ꯑꯣꯏꯅ ꯐꯪꯈꯤ꯫ ꯕꯦꯡꯛ ꯑꯁꯤꯗ ꯊꯕꯛ ꯇꯧꯔꯤꯕ ꯃꯤꯄꯨꯝ ꯈꯨꯗꯤꯡꯃꯛꯅꯁꯨ ꯄ꯭ꯔꯃꯣꯁꯟ ꯑꯁꯤ ꯚꯥꯁꯀꯔꯅ ꯐꯪꯒꯅꯤ ꯍꯥꯏꯅ ꯈꯟꯅꯔꯝꯕꯅꯤ꯫ ꯑꯗꯨꯕꯨ ꯚꯥꯁꯀꯔꯅ ꯐꯪꯗꯕ ꯑꯗꯨꯗ ꯅꯨꯡꯉꯥꯏꯔꯝꯗꯦ꯫ ꯊꯧꯗꯣꯛ ꯑꯁꯤꯗ ꯚꯥꯁꯀꯔꯅ ꯌꯥꯝꯅ ꯅꯨꯡꯉꯥꯏꯇꯅ ꯃꯦꯅꯦꯖꯔꯒꯤ ꯃꯅꯥꯛꯇ ꯆꯪꯂꯛꯇꯨꯅ ꯍꯥꯏꯔꯛꯏ, "ꯁꯥꯔ, ꯑꯩ ꯃꯐꯝ ꯑꯁꯤꯗ ꯑꯍꯤꯡ ꯅꯨꯡꯊꯤꯜ ꯈꯥꯏꯗꯅ ꯃꯇꯝ ꯆꯥꯅ ꯊꯕꯛꯁꯤꯡ ꯇꯧꯈꯤꯕꯅꯤ꯫ ꯑꯗꯨꯒ ꯕꯦꯁ ꯑꯦꯝꯄ꯭ꯂꯣꯏꯃꯦꯟꯠ ꯑꯣꯐ the ꯌꯔꯁꯨ ꯑꯩꯅ ꯑꯣꯏꯔꯤꯕꯅꯤ꯫ ꯊꯥ ꯈꯨꯗꯤꯡꯒꯤ ꯑꯩꯒꯤ ꯇꯥꯔꯒꯦꯠ ꯑꯗꯨꯁꯨ ꯃꯄꯨꯡ ꯐꯥꯅ ꯇꯧꯗꯨꯅ ꯁꯕꯃꯤꯠ ꯇꯧꯔꯤꯕꯅꯤ꯫ ꯑꯗꯨꯕꯨ ꯁꯥꯔꯁꯨ ꯕꯦꯡꯒꯥꯂꯤ ꯑꯣꯏ ꯍꯥꯏꯗꯨꯅ ꯑꯩꯅ ꯐꯪꯒꯗꯕ ꯄ꯭ꯔꯣꯃꯣꯁꯟ ꯑꯗꯨ ꯕꯦꯡꯒꯥꯂꯤ ꯃꯆꯥ ꯑꯃꯗ ꯄꯤꯈ꯭ꯔꯤꯕ ꯑꯁꯤꯗꯤ ꯌꯥꯝꯅ ꯅꯨꯡꯉꯥꯏꯖꯗꯦ꯫" ꯋꯥꯍꯩ ꯑꯁꯤ ꯇꯥꯔꯒ ꯃꯦꯅꯦꯖꯔ ꯑꯗꯨ ꯌꯥꯝꯅ ꯁꯥꯎꯅ ꯂꯦꯞꯈꯠꯂꯛꯇꯨꯅ ꯍꯥꯏꯔꯛꯏ, "ꯑꯩꯅ ꯃꯤꯁꯛ ꯑꯗꯨ ꯕꯦꯡꯒꯥꯂꯤꯅꯤ ꯍꯥꯏꯗꯨꯅ ꯄ꯭ꯔꯣꯃꯣꯁꯟ ꯄꯤꯕ ꯅꯠꯇꯦ꯫ ꯃꯥꯒꯤ ꯊꯕꯛꯇ ꯃꯇꯤꯛ ꯆꯥꯏ ꯈꯟꯗꯨꯅ ꯄꯤꯕꯅꯤ꯫ ꯅꯪꯗꯤ ꯀꯁꯇꯃꯔꯒꯤ ꯑꯦꯄ꯭ꯂꯤꯀꯦꯁꯟ ꯐꯣꯔꯝ ꯃꯦꯟꯗꯨꯅ ꯅꯪꯒꯤ ꯐꯨꯔꯤꯈꯥꯎ ꯊꯟꯅ ꯄꯩꯁꯥ ꯇꯥꯜꯂꯤꯕ ꯅꯠꯇ꯭ꯔꯥ? ꯄꯥꯎ ꯑꯁꯤ ꯖꯦꯅꯦꯔꯦꯜ ꯃꯦꯅꯦꯖꯔꯅ ꯈꯪꯂꯕꯗꯤ ꯅꯪꯅ ꯇꯧꯔꯤꯕ ꯊꯕꯛ ꯑꯁꯤꯗꯒꯤꯁꯨ ꯅꯍꯥꯟꯅ ꯂꯧꯊꯣꯛꯈ꯭ꯔꯒꯗꯕꯅꯤ꯫ ꯅꯠꯇ꯭ꯔꯒ ꯑꯩꯅ ꯅꯪꯒꯤ ꯀꯝꯄ꯭ꯂꯦꯟ ꯑꯁꯤ ꯖꯦꯅꯦꯔꯦꯜ ꯃꯦꯅꯦꯖꯔꯗ ꯇꯧꯈꯣ ꯍꯥꯏꯕ꯭ꯔꯣ?" ꯋꯥꯍꯩ ꯑꯁꯤ ꯇꯥꯔꯒ ꯚꯥꯁꯀꯔꯅ ꯃꯈꯨꯠ ꯂꯣꯟꯅꯗꯨꯅ ꯕꯦꯡꯛ ꯃꯦꯅꯦꯖꯔ ꯑꯗꯨꯗ ꯍꯥꯏꯔꯛꯏ, "ꯁꯥꯔ, ꯃꯗꯨꯗꯗꯤ ꯇꯧꯕꯤꯒꯅꯨ꯫ ꯑꯩ ꯂꯥꯟꯈ꯭ꯔꯦ꯫" ꯊꯧꯗꯣꯛ ꯑꯁꯤ ꯕꯦꯡꯛ ꯑꯁꯤꯒꯤ ꯊꯧꯃꯤꯁꯤꯡ ꯑꯗꯨꯁꯨ ꯂꯣꯏꯅ ꯌꯦꯡꯅꯔꯝꯃꯤ꯫ ꯉꯥꯏꯍꯥꯛ ꯂꯩꯔꯒ ꯚꯥꯁꯀꯔ ꯍꯥꯟꯅꯒꯨꯝꯅ ꯑꯃꯨꯛ ꯃꯁꯥꯒꯤ ꯃꯊꯧ ꯇꯧꯗꯨꯅ ꯕꯦꯡꯛ ꯑꯁꯤꯗ ꯂꯩ꯫ ꯅꯨꯃꯤꯗꯥꯡ ꯋꯥꯏꯔꯝ ꯑꯃ ꯚꯥꯁꯀꯔꯒ ꯁꯝꯕꯥꯒ ꯀꯦꯐꯦ ꯑꯃꯗ ꯆꯥ ꯊꯛꯃꯤꯟꯅꯗꯨꯅ ꯂꯩꯔꯤꯉꯩꯗ ꯑꯦꯟꯊꯣꯅꯤ ꯂꯥꯛꯇꯨꯅ ꯄꯩꯁꯥ ꯑꯗꯨ ꯄꯤꯔꯛꯅꯕ ꯚꯥꯁꯀꯔꯗ ꯍꯥꯏꯖꯔꯝꯃꯤ꯫ ꯃꯁꯤꯒ ꯏꯔꯣꯏꯅꯅ ꯑꯦꯟꯊꯣꯅꯤꯅ ꯚꯥꯁꯀꯔꯗ ꯍꯥꯏꯔꯛꯏ, "ꯁꯥꯔ, ꯉꯁꯤꯅ ꯑꯔꯣꯏꯕ ꯅꯨꯃꯤꯠꯅꯤ꯫ ꯉꯁꯤ ꯁꯦꯟꯐꯝ ꯑꯗꯨ ꯄꯤꯍꯧꯗ꯭ꯔꯕꯗꯤ ꯇꯤꯚꯤꯁꯤꯡ ꯑꯗꯨ ꯑꯇꯣꯞꯄꯗ ꯂꯣꯏꯅ ꯄꯤꯊꯣꯛꯈ꯭ꯔꯒꯅꯤ꯫ ꯑꯩꯒꯤ ꯄꯤꯈꯤꯕ ꯁꯦꯟꯐꯝ ꯑꯗꯨꯁꯨ ꯂꯣꯏꯅ ꯃꯥꯡꯈ꯭ꯔꯒꯅꯤ꯫" ꯋꯥꯍꯩ ꯑꯁꯤ ꯇꯥꯔꯒ ꯚꯥꯁꯀꯔꯅ ꯃꯥꯒꯤ ꯕꯦꯒꯇꯒꯤ ꯂꯥꯈ 2 ꯑꯗꯨ ꯂꯧꯊꯣꯔꯛꯇꯨꯅ ꯑꯦꯟꯊꯣꯅꯤꯒꯤ ꯃꯈꯨꯠꯇ ꯁꯤꯟꯅꯔꯝꯃꯤ꯫ ꯃꯇꯧ ꯑꯁꯤꯗ ꯁꯝꯕꯥꯗꯤ ꯌꯥꯝꯅ ꯉꯛꯂꯗꯨꯅ ꯍꯪꯂꯛꯏ, "ꯅꯪꯗꯤ ꯑꯁꯨꯛ ꯌꯥꯝꯕ ꯁꯦꯟꯐꯝꯁꯤ ꯀꯗꯥꯏꯗꯒꯤ ꯊꯧꯔꯥꯡ ꯇꯧꯔꯛꯄꯅꯣ?" ꯚꯥꯁꯀꯔꯅ ꯁꯦꯟꯐꯝ ꯑꯗꯨ ꯕꯦꯡꯛꯀꯤ ꯂꯣꯀꯔꯗ ꯊꯝꯂꯝꯗꯅ ꯃꯥꯒꯤ ꯕꯦꯒꯇ ꯍꯥꯞꯇꯨꯅ ꯄꯨꯔꯛꯈꯤꯕꯅꯤ꯫ ꯃꯔꯝꯗꯤ ꯅꯨꯃꯤꯠ ꯑꯁꯤ ꯐ꯭ꯔꯥꯏꯗꯦ ꯑꯣꯏꯕꯅ ꯁꯦꯇꯔꯗꯦꯒ ꯁꯟꯗꯦꯒ ꯕꯦꯡꯛ ꯁꯨꯇꯤ ꯂꯩꯕꯅ ꯅꯨꯃꯤꯠ ꯅꯤꯅꯤ ꯑꯁꯤꯗ ꯑꯦꯟꯊꯣꯅꯤꯅ ꯇꯤꯚꯤꯁꯤꯡ ꯑꯗꯨ ꯌꯣꯟꯗꯨꯅ ꯄꯩꯁꯥ ꯄꯤꯔꯛꯄꯒ ꯕꯦꯡꯛꯀꯤ ꯂꯣꯀꯔꯗ ꯑꯃꯨꯛ ꯊꯝꯈꯤꯒꯦ ꯍꯥꯏꯅ ꯈꯟꯗꯨꯅ ꯂꯧꯊꯣꯔꯛꯈꯤꯕꯅꯤ꯫ ꯋꯥꯔꯤ ꯑꯁꯤ ꯇꯥꯔꯒ ꯁꯝꯕꯥ ꯑꯃꯁꯨꯡ ꯑꯦꯟꯊꯣꯅꯤ ꯌꯥꯝꯅ ꯉꯛꯂꯝꯃꯤ꯫ ꯚꯥꯁꯀꯔꯅ ꯑꯃꯨꯛ ꯍꯥꯏꯔꯛꯏ, "ꯑꯁꯨꯛ ꯌꯥꯝꯅ ꯋꯥꯔꯕ ꯄꯨꯟꯁꯤ ꯑꯁꯤꯗ ꯑꯋꯥꯕ ꯀꯌꯥꯝ ꯈꯥꯡꯈꯤꯒꯅꯤ? ꯕꯦꯡꯛꯇꯒꯤ ꯊꯕꯛ ꯇꯠꯂꯕꯁꯨ ꯑꯩ ꯌꯥꯔꯦ꯫" ꯚꯥꯁꯀꯔꯒꯤ ꯊꯃꯣꯏ ꯁꯣꯛꯄ ꯋꯥꯍꯩꯁꯤꯡ ꯑꯁꯤ ꯇꯥꯔꯒ ꯑꯦꯟꯊꯣꯅꯤꯅ ꯈꯨꯝꯂꯛꯏ, "ꯍꯧꯖꯤꯛ ꯏꯟꯗꯤꯌꯥꯗ ꯇꯤꯚꯤꯒꯤ ꯗꯤꯃꯥꯟ ꯑꯁꯤ ꯈ꯭ꯋꯥꯏꯗꯒꯤ ꯋꯥꯡꯂꯤꯕꯅꯤ꯫ ꯑꯗꯨꯕꯨ ꯑꯇꯣꯞꯄ ꯀꯟꯇ꯭ꯔꯤꯗꯒꯤ ꯄꯨꯔꯛꯄꯅ ꯇꯦꯛꯁ ꯌꯥꯝꯅꯁꯨ ꯋꯥꯡꯏ꯫ ꯃꯔꯝ ꯑꯁꯤꯅ ꯇꯤꯚꯤ ꯑꯃꯒꯤ ꯃꯃꯜ 30,000ꯃꯨꯛ ꯆꯤꯡꯏ꯫ ꯑꯗꯨꯕꯨ ꯑꯩꯈꯣꯏꯅ ꯇ꯭ꯔꯤꯛ ꯑꯃ ꯇꯧꯔꯕꯗꯤ ꯇꯦꯛꯁꯁꯤꯡ ꯑꯁꯤ ꯌꯥꯝꯗꯅ ꯊꯕꯛ ꯄꯨꯝꯅꯃꯛ ꯄꯥꯡꯊꯣꯛꯄ ꯌꯥꯒꯅꯤ꯫ ꯏꯟꯗꯤꯌꯥꯗ ꯁ꯭ꯄꯦꯌꯔ ꯄꯥꯔꯠꯁꯤꯡ ꯏꯝꯄꯣꯔꯠ ꯇꯧꯕꯗ ꯇꯦꯛꯁ ꯑꯃꯠꯇ ꯂꯧꯗꯦ꯫ ꯃꯔꯝ ꯑꯁꯤꯅ ꯑꯩꯈꯣꯏꯅ ꯁ꯭ꯄꯦꯌꯔ ꯄꯥꯔꯠꯁꯤꯡꯒꯤ ꯃꯤꯡꯗ ꯇꯤꯚꯤ ꯏꯝꯄꯣꯔꯠ ꯇꯧꯁꯤ꯫ ꯃꯁꯤ ꯌꯥꯅꯅꯕ ꯄꯣꯔꯠꯀꯤ ꯑꯣꯐꯤꯁꯔꯁꯤꯡꯗ ꯄꯩꯁꯥ ꯈꯔ ꯄꯤꯊꯣꯛꯈꯤꯁꯤ꯫ ꯑꯁꯨꯝꯅ ꯇꯧꯔꯕꯗꯤ 30,000ꯒꯤ ꯇꯤꯚꯤ ꯑꯗꯨ 12,000ꯗ ꯂꯧꯕ ꯌꯥꯔꯒꯅꯤ꯫ ꯇꯤꯚꯤ 12,000ꯗ ꯂꯧꯕ ꯑꯗꯨ ꯑꯩꯈꯣꯏꯅ ꯁꯔꯨꯛ ꯑꯃ ꯍꯥꯞꯀꯠꯇꯨꯅ 24,000ꯗ ꯌꯣꯜꯂꯕꯁꯨ ꯃꯤꯌꯥꯝꯅ ꯍꯣꯡꯂꯦ ꯍꯥꯏꯗꯨꯅ ꯃꯨꯟꯅꯔꯒꯅꯤ꯫ ꯁꯦꯟꯗꯣꯡꯁꯨ ꯌꯥꯝꯅ ꯐꯪꯒꯅꯤ꯫" ꯑꯦꯟꯊꯣꯅꯤꯒꯤ ꯌꯥꯝꯅ ꯐꯖꯔꯕ ꯑꯥꯏꯗꯤꯌꯥ ꯑꯁꯤꯗ ꯃꯈꯣꯏ ꯌꯥꯝꯅ ꯍꯔꯥꯎꯅꯔꯝꯃꯤ꯫ ꯃꯊꯪꯒꯤ ꯅꯨꯃꯤꯠꯇ ꯚꯥꯁꯀꯔꯅ ꯊꯦꯡꯂꯕ ꯐꯥꯎꯕ ꯌꯥꯝꯅ ꯋꯥꯅ ꯑꯦꯟꯊꯣꯅꯤ ꯑꯃꯁꯨꯡ ꯁꯝꯕꯥꯕꯨ ꯍꯜꯂꯛꯄ ꯉꯥꯏꯗꯨꯅ ꯂꯩꯔꯝꯃꯤ꯫ ꯉꯥꯏꯍꯥꯛ ꯂꯩꯔꯒ ꯑꯦꯟꯊꯣꯅꯤ ꯑꯃꯁꯨꯡ ꯁꯝꯕꯥ ꯚꯥꯁꯀꯔꯒꯤ ꯃꯅꯥꯛꯇ ꯂꯥꯛꯂꯝꯃꯤ꯫ ꯑꯗꯨꯒ ꯁꯝꯕꯥꯅ ꯍꯥꯏꯔꯛꯏ, "ꯑꯩꯈꯣꯏꯗꯤ ꯄꯨꯡꯂꯣꯏ ꯂꯣꯏꯔꯦ꯫" ꯋꯥꯍꯩ ꯑꯁꯤ ꯇꯥꯕꯗ ꯚꯥꯁꯀꯔ ꯌꯥꯝꯅ ꯃꯤꯄꯥꯏꯔꯝꯃꯤ꯫ ꯑꯗꯨꯒ ꯑꯦꯟꯊꯣꯅꯤꯅ ꯑꯃꯨꯛ ꯅꯣꯛꯂꯒ ꯍꯥꯏꯔꯛꯏ, "ꯁꯥꯔ, ꯑꯩꯈꯣꯏꯒꯤ ꯇꯤꯚꯤ ꯄꯨꯝꯅꯃꯛ ꯂꯣꯏꯅ ꯌꯣꯟꯕ ꯂꯣꯏꯈ꯭ꯔꯦ꯫ ꯁꯥꯔꯒꯤ ꯂꯥꯈ 2 ꯑꯗꯨ ꯁꯤꯗ ꯂꯩꯔꯦ꯫ ꯑꯗꯣ ꯁꯥꯔꯒꯤ ꯑꯍꯦꯟꯕ ꯑꯊꯨꯡꯕ ꯁꯔꯨꯛꯁꯨ ꯌꯥꯎꯔꯕꯅꯤ꯫" ꯑꯁꯨꯝꯅ ꯍꯥꯏꯗꯨꯅ ꯑꯦꯟꯊꯣꯅꯤꯅ ꯚꯥꯁꯀꯔꯒꯤ ꯃꯈꯨꯠꯇ ꯁꯦꯟꯐꯝꯁꯤꯡ ꯑꯗꯨ ꯁꯤꯟꯅꯔꯝꯃꯤ꯫ ꯚꯥꯁꯀꯔ ꯌꯥꯝꯅ ꯍꯔꯥꯎꯖꯔꯝꯃꯤ꯫ ꯃꯔꯝꯗꯤ ꯅꯨꯃꯤꯠ ꯑꯁꯤꯗ ꯃꯥꯅ ꯕꯦꯡꯛꯇꯒꯤ ꯂꯧꯊꯣꯛꯈꯤꯕ ꯁꯦꯟꯐꯝ ꯑꯗꯨ ꯐꯪꯗ꯭ꯔꯕꯗꯤ ꯊꯕꯛ ꯇꯠꯄꯗ ꯅꯠꯇꯅ ꯍꯦꯟꯅ ꯑꯋꯥꯕ ꯇꯥꯒꯗꯧꯔꯤꯕꯅꯤ꯫ ꯑꯦꯟꯊꯣꯅꯤꯅ ꯚꯥꯁꯀꯔꯗ ꯊꯥꯒꯠꯄ ꯐꯣꯡꯗꯣꯛꯂꯝꯃꯤ, ꯃꯔꯝꯗꯤ ꯚꯥꯁꯀꯔꯅ ꯃꯍꯥꯛꯄꯨ ꯊꯥꯖꯗꯨꯅ ꯁꯦꯟꯐꯝ ꯑꯗꯨ ꯄꯤꯔꯛꯈꯤꯕꯒꯤꯗꯃꯛꯇ꯫ ꯃꯊꯪꯒꯤ ꯅꯨꯃꯤꯠ ꯑꯁꯤ ꯃꯟꯗꯦ ꯑꯣꯏꯗꯨꯅ ꯚꯥꯁꯀꯔꯅ ꯑꯌꯨꯛ ꯉꯟꯅ ꯕꯦꯡꯛꯇ ꯂꯥꯛꯇꯨꯅ ꯂꯥꯈ 2 ꯑꯗꯨ ꯂꯣꯀꯔꯗ ꯍꯥꯞꯆꯤꯟꯈꯤ꯫ ꯑꯁꯨꯝꯅ ꯊꯧꯗꯣꯛ ꯑꯁꯤꯗꯒꯤ ꯚꯥꯁꯀꯔ, ꯁꯝꯕꯥ ꯑꯃꯁꯨꯡ ꯑꯦꯟꯊꯣꯅꯤ ꯃꯈꯣꯏ ꯑꯍꯨꯝ ꯄꯥꯔꯠꯅꯔ ꯑꯣꯏꯔꯝꯃꯤ꯫ ꯚꯥꯁꯀꯔꯅ ꯕꯦꯡꯛꯇꯒꯤ ꯂꯣꯟꯅ ꯄꯩꯁꯥ ꯂꯧꯊꯣꯛꯇꯨꯅ ꯑꯦꯟꯊꯣꯅꯤꯗ ꯄꯤꯔꯒ ꯑꯦꯟꯊꯣꯅꯤꯅ ꯇꯤꯚꯤ ꯏꯝꯄꯣꯔꯠ ꯇꯧꯗꯨꯅ ꯑꯇꯣꯡꯕ ꯄꯩꯁꯥꯁꯤꯡ ꯑꯗꯨ ꯃꯈꯣꯏ ꯑꯍꯨꯝ ꯌꯦꯟꯅꯔꯝꯃꯤ꯫ ꯃꯈꯣꯏꯅ ꯄꯣꯔꯠꯀꯤ ꯑꯣꯐꯤꯁꯔꯁꯤꯡ ꯑꯗꯨꯒꯁꯨ ꯁꯛ ꯈꯪꯅꯗꯨꯅ ꯄꯥꯔꯇꯤꯁꯨ ꯄꯨꯟꯅ ꯇꯧꯗꯨꯅ ꯄꯨꯜꯂꯝꯃꯤ꯫ ꯊꯧꯗꯣꯛꯁꯤꯡ ꯑꯁꯤꯗꯒꯤ ꯇꯞꯅ ꯇꯞꯅ ꯚꯥꯁꯀꯔꯒꯤ ꯇꯣꯜꯂꯝꯕ ꯄꯩꯁꯥꯁꯤꯡ ꯑꯗꯨꯁꯨ ꯄꯨꯝꯅꯃꯛ ꯁꯤꯡꯗꯣꯛꯈꯤ꯫ ꯚꯥꯁꯀꯔꯒꯤ ꯑꯑꯣꯟꯕ ꯃꯇꯧ ꯑꯁꯤ ꯎꯔꯒ ꯁꯨꯃꯇꯤꯅ ꯑꯔꯥꯟꯕ ꯊꯕꯛ ꯇꯧꯔꯕ꯭ꯔꯥ ꯍꯥꯏꯅ ꯆꯤꯡꯅꯔꯝꯃꯤ꯫ ꯚꯥꯁꯀꯔꯅ ꯁꯨꯃꯇꯤꯒꯤ ꯆꯤꯡꯅꯕ ꯑꯗꯨ ꯀꯣꯛꯅꯅꯕ ꯍꯥꯏꯗꯨꯅ ꯃꯃꯥꯟꯅꯕꯁꯤꯡꯒ ꯄꯨꯟꯗꯨꯅ ꯕꯤꯖꯤꯅꯦꯁ ꯇꯧꯔꯤ ꯍꯥꯏꯅ ꯍꯥꯏꯔꯝꯃꯤ꯫ ꯃꯊꯪꯒꯤ ꯁꯤꯟꯗ ꯚꯥꯁꯀꯔꯅ ꯃꯆꯥꯅꯨꯄꯥꯒꯤ ꯕꯥꯔꯊꯗꯦ ꯄꯥꯔꯇꯤ ꯑꯃ ꯌꯥꯝꯅ ꯆꯥꯎꯅ ꯁꯤꯜꯂꯤ꯫ ꯚꯥꯁꯀꯔꯒꯤ ꯃꯇꯧ ꯑꯁꯤꯗ ꯃꯈꯣꯏꯒꯤ ꯃꯔꯤ ꯃꯇꯥ ꯄꯨꯝꯅꯃꯛ ꯌꯥꯝꯅ ꯉꯛꯂꯛꯄ ꯐꯥꯎꯅꯔꯝꯃꯤ꯫ ꯄꯥꯔꯇꯤ ꯑꯁꯤꯗ ꯁꯝꯕꯥ ꯑꯃꯁꯨꯡ ꯑꯦꯟꯊꯣꯅꯤꯁꯨ ꯂꯥꯛꯏ꯫ ꯑꯦꯟꯊꯣꯅꯤꯅ ꯚꯥꯁꯀꯔ ꯑꯃꯁꯨꯡ ꯁꯝꯕꯥꯗ ꯍꯥꯏꯔꯛꯏ, "ꯑꯃꯦꯔꯤꯀꯥꯗ ꯑꯩꯒꯤ ꯏꯆꯥꯅꯨꯄꯥ ꯑꯗꯨ ꯖꯣꯕ ꯐꯪꯂꯦ꯫ ꯏꯆꯥꯅꯨꯄꯥꯅ ꯑꯩꯕꯨꯁꯨ ꯑꯃꯦꯔꯤꯀꯥꯗ ꯂꯥꯛꯅꯕ ꯍꯥꯏꯔꯛꯂꯦ꯫ ꯑꯩꯅ ꯃꯐꯝ ꯑꯗꯨꯗ ꯆꯠꯈ꯭ꯔꯕꯗꯤ ꯑꯩꯒꯤ ꯕꯤꯖꯤꯅꯦꯁ ꯑꯁꯤ ꯄꯨꯝꯅꯃꯛ ꯂꯦꯞꯈ꯭ꯔꯒꯅꯤ꯫ ꯑꯩꯅ ꯉꯁꯤ ꯐꯥꯎꯕ ꯇꯥꯜꯂꯛꯂꯤꯕ ꯁꯦꯟꯐꯝꯁꯤꯡ ꯑꯗꯨ ꯏꯆꯥꯅꯨꯄꯥ ꯑꯗꯨꯒꯤ ꯃꯍꯩ ꯇꯝꯅꯕꯒꯤꯅꯤ꯫ ꯍꯧꯖꯤꯛꯇꯤ ꯃꯗꯨꯒꯤ ꯃꯊꯧ ꯇꯥꯗ꯭ꯔꯦ꯫ ꯑꯩꯉꯣꯟꯗ ꯂꯨꯄꯥ ꯑꯃꯠꯇꯁꯨ ꯂꯦꯝꯍꯧꯗ꯭ꯔꯦ꯫ ꯑꯗꯨꯅ ꯑꯩꯅ ꯑꯃꯦꯔꯤꯀꯥ ꯆꯠꯇ꯭ꯔꯤꯉꯩꯁꯤꯗ ꯑꯩꯈꯣꯏ ꯑꯍꯨꯝ ꯌꯥꯝꯅ ꯆꯥꯎꯕ ꯗꯤꯜ ꯑꯃ ꯇꯧꯁꯤ꯫ ꯃꯗꯨꯒꯤ ꯑꯇꯣꯡꯕ ꯄꯩꯁꯥꯁꯤꯡ ꯑꯗꯨ ꯑꯩꯈꯣꯏ ꯑꯍꯨꯝ ꯌꯦꯟꯅꯁꯤ꯫ ꯃꯗꯨꯒꯤ ꯄꯩꯁꯥ ꯑꯗꯨꯅ ꯑꯩꯁꯨ ꯑꯃꯦꯔꯤꯀꯥꯗ ꯇꯧꯕ ꯌꯥꯕ ꯕꯤꯖꯤꯅꯦꯁ ꯑꯃ ꯇꯧꯔꯨꯔꯒꯦ꯫" ꯑꯦꯟꯊꯣꯅꯤꯅ ꯑꯃꯨꯛ ꯃꯈꯥ ꯇꯥꯅ ꯍꯥꯏꯔꯛꯏ, "ꯃꯊꯪꯒꯤ ꯆꯌꯣꯜ ꯑꯁꯤꯗ ꯗꯨꯕꯥꯏꯗ ꯌꯥꯝꯅ ꯇꯥꯡꯕ ꯒꯥꯔꯤ ꯑꯍꯨꯝ ꯂꯥꯛꯀꯗꯧꯔꯤ꯫ ꯒꯥꯔꯤꯁꯤꯡ ꯑꯗꯨꯒꯤ ꯆꯦ ꯆꯥꯡ ꯑꯃꯠꯇ ꯌꯥꯎꯗꯦ꯫ ꯀꯔꯤꯒꯨꯝꯕ ꯑꯩꯈꯣꯏꯅ ꯒꯥꯔꯤꯁꯤꯡ ꯑꯗꯨ ꯂꯧꯗꯨꯅ ꯗꯤꯂꯔꯗ ꯌꯣꯜꯂꯕꯗꯤ ꯑꯩꯈꯣꯏꯒꯤ ꯄꯨꯟꯁꯤ ꯑꯁꯤ ꯑꯑꯣꯟꯕ ꯑꯃ ꯑꯣꯏꯈ꯭ꯔꯒꯅꯤ꯫ ꯃꯁꯤꯒꯤ ꯗꯤꯜ ꯑꯁꯤꯒꯤ ꯑꯣꯏꯅ ꯑꯩꯈꯣꯏꯗ ꯂꯥꯈ 10ꯒꯤ ꯃꯊꯧ ꯇꯥꯏ꯫" ꯑꯩꯈꯣꯏꯅ ꯈꯪꯏ ꯃꯗꯨꯗꯤ ꯃꯇꯝ ꯑꯁꯤꯗ ꯂꯨꯄꯥ ꯂꯥꯈ 1ꯒꯤ ꯃꯃꯜ ꯑꯗꯨ ꯌꯥꯝꯅ ꯌꯥꯝꯃꯤ ꯍꯥꯏꯕ꯫ ꯚꯥꯁꯀꯔꯅ ꯑꯦꯟꯊꯣꯅꯤꯒꯤ ꯄ꯭ꯂꯥꯟꯁꯤꯡ ꯑꯁꯤ ꯂꯣꯏꯅ ꯇꯥꯔꯒ ꯂꯨꯄꯥ ꯂꯥꯈ 10 ꯍꯥꯏꯕ ꯑꯗꯨꯗ ꯉꯛꯇꯨꯅ ꯈꯨꯝꯂꯛꯏ, "ꯀꯔꯤ ꯍꯥꯏꯕ? ꯂꯥꯈ 1 2ꯁꯨ ꯅꯠꯇꯕ ꯂꯥꯈ 10? ꯂꯥꯈ 10 ꯑꯁꯤꯗꯤ ꯌꯥꯝꯅ ꯌꯥꯝꯕ ꯁꯦꯟꯐꯝꯅꯤ꯫ ꯕꯦꯡꯛꯅ ꯁꯣꯏꯗꯅ ꯆꯤꯡꯅꯒꯅꯤ꯫ ꯀꯃꯥꯏ ꯇꯧꯒꯅꯤ?" ꯑꯁꯨꯝꯅ ꯍꯥꯏꯗꯨꯅ ꯋꯥꯈꯜ ꯉꯥꯏꯍꯥꯛ ꯈꯜꯂꯗꯨꯅ ꯚꯥꯁꯀꯔꯅ ꯄ꯭ꯂꯥꯟ ꯑꯗꯨ ꯇꯧꯔꯁꯤ ꯍꯥꯏꯅ ꯃꯈꯣꯏ ꯑꯍꯨꯝ ꯌꯥꯅꯔꯝꯃꯤ꯫ ꯃꯊꯪꯒꯤ ꯁꯤꯟꯗ ꯚꯥꯁꯀꯔꯅ ꯎꯄꯥꯏ ꯑꯃ ꯇꯧꯗꯨꯅ ꯕꯦꯡꯛꯇꯒꯤ ꯂꯥꯈ 10 ꯑꯗꯨ ꯂꯧꯊꯣꯔꯛꯇꯨꯅ ꯑꯦꯟꯊꯣꯅꯤꯗ ꯄꯤꯔꯝꯃꯤ꯫ ꯃꯈꯣꯏꯅ ꯄꯣꯠ ꯑꯗꯨꯗ ꯗꯦꯂꯤꯚꯔꯤ ꯂꯧꯅꯅꯕ ꯍꯥꯏꯗꯨꯅ ꯂꯥꯛꯂꯝꯃꯤ꯫ ꯑꯗꯨꯒ ꯗꯦꯂꯤꯚꯔꯤ ꯑꯗꯨ ꯂꯧꯗꯨꯅ ꯗꯤꯂꯔ ꯑꯗꯨꯗ ꯄꯤꯕ ꯂꯥꯛꯄꯗꯗꯤ ꯗꯤꯂꯔ ꯑꯗꯨ ꯄꯨꯂꯤꯁꯅ ꯍꯥꯟꯅ ꯐꯥꯈꯤꯗꯨꯅ ꯂꯩꯔꯝꯗ꯭ꯔꯦ꯫ ꯃꯔꯝ ꯑꯁꯤꯗꯒꯤ ꯃꯈꯣꯏ ꯑꯍꯨꯝꯗꯤ ꯇꯧꯐꯝ ꯈꯪꯗꯅ ꯂꯩꯅꯔꯝꯃꯤ꯫ ꯇꯥꯟꯖꯥ ꯑꯁꯤꯗ ꯚꯥꯁꯀꯔꯒꯤ ꯋꯥꯈꯜꯗ ꯑꯥꯏꯗꯤꯌꯥ ꯑꯃ ꯂꯥꯛꯏ꯫ ꯚꯥꯁꯀꯔꯅ ꯒꯥꯔꯤ ꯑꯍꯨꯝ ꯑꯗꯨ ꯒꯚꯔꯟꯃꯦꯟꯠꯀꯤ ꯅꯝꯕꯔ ꯅꯞꯁꯤꯜꯂꯝꯃꯤ꯫ ꯑꯗꯨꯒ ꯑꯅꯦꯛꯄ ꯃꯤꯑꯣꯏ ꯈꯔ ꯄꯣꯂꯤꯇꯤꯛꯁꯀꯤ ꯃꯤ ꯁꯥꯍꯜꯂꯝꯃꯤ꯫ ꯑꯗꯨꯒ ꯒꯥꯔꯤꯁꯤꯡ ꯑꯗꯨꯗ ꯇꯣꯡꯍꯜꯂꯝꯃꯤ꯫ ꯕꯥꯔꯗ ꯗꯥꯟꯁ ꯇꯧꯕꯤ ꯅꯨꯄꯤ ꯑꯃꯁꯨ ꯅꯦꯛꯇꯨꯅ ꯐꯤꯜꯝ ꯑꯦꯛꯇ꯭ꯔꯦꯁ ꯁꯥꯍꯜꯂꯒ ꯒꯥꯔꯤ ꯑꯗꯨꯗ ꯇꯣꯡꯍꯟꯗꯨꯅ ꯆꯦꯛ ꯄꯣꯁꯠ ꯑꯗꯨ ꯂꯥꯟꯊꯣꯛꯍꯜꯂꯝꯃꯤ꯫ ꯄꯨꯂꯤꯁꯁꯤꯡꯅꯁꯨ ꯃꯈꯣꯏꯕꯨ VIPꯅꯤ ꯈꯟꯗꯨꯅ ꯋꯥꯍꯪ ꯄꯥꯎꯍꯪ ꯌꯥꯝꯅ ꯇꯧꯗꯅ ꯊꯥꯗꯣꯛꯈꯤ꯫ ꯑꯁꯨꯝꯅ ꯃꯈꯣꯏꯅ ꯒꯥꯔꯤ ꯑꯍꯨꯝ ꯑꯗꯨ ꯒꯣꯋꯥꯗ ꯄꯨꯗꯨꯅ ꯌꯥꯝꯂꯕ ꯃꯃꯜꯗ ꯒꯥꯔꯤꯁꯤꯡ ꯑꯗꯨ ꯌꯣꯟꯊꯣꯛꯂꯝꯃꯤ꯫ ꯃꯈꯣꯏꯅ ꯒꯣꯋꯥꯗꯒꯤ ꯍꯜꯂꯛꯇꯨꯅ ꯃꯨꯝꯕꯥꯏꯗ ꯂꯥꯛꯈꯤ꯫ ꯑꯦꯟꯇꯣꯅꯤꯗꯤ ꯃꯨꯝꯕꯥꯏ ꯌꯧꯔꯛꯄꯒ ꯑꯃꯦꯔꯤꯀꯥꯗ ꯆꯠꯈꯤ꯫ ꯃꯊꯪꯒꯤ ꯅꯨꯃꯤꯠꯇ ꯚꯥꯁꯀꯔꯅ ꯄꯩꯁꯥꯁꯤꯡ ꯑꯗꯨ ꯕꯦꯡꯛꯇ ꯄꯨꯗꯨꯅ ꯂꯥꯛꯄꯗꯗꯤ ꯃꯐꯝ ꯑꯗꯨꯗ ꯄꯨꯂꯤꯁꯁꯤꯡ ꯑꯃꯁꯨꯡ RBI officer ꯂꯥꯛꯇꯨꯅ ꯂꯩꯔꯝꯃꯤ꯫ ꯕꯦꯡꯛ ꯑꯁꯤꯗ ꯔꯤꯖꯅꯦꯜ ꯃꯦꯅꯦꯖꯔ ꯑꯃꯁꯨꯡ ꯔꯤꯖꯅꯦꯜ ꯑꯦꯁꯤꯁꯇꯦꯟꯠꯅ ꯌꯥꯝꯅ ꯆꯥꯎꯔꯕ ꯁꯦꯟꯐꯝ ꯑꯃꯗ ꯊꯣꯛꯀꯤ ꯇꯧꯈ꯭ꯔꯦ ꯍꯥꯏꯗꯨꯅ ꯌꯦꯡꯁꯤꯟꯕ ꯂꯥꯛꯈꯤꯕ ꯑꯣꯏꯔꯝꯃꯤ꯫ ꯊꯧꯗꯣꯛꯁꯤꯡ ꯑꯗꯨꯒꯤ ꯃꯔꯛꯇ ꯚꯥꯁꯀꯔꯅ ꯄꯩꯁꯥꯁꯤꯡ ꯑꯗꯨ ꯃꯇꯧ ꯀꯔꯝꯅ ꯊꯝꯒꯅꯤ ꯈꯟꯕꯗ ꯃꯊꯥ ꯌꯥꯝꯅ ꯁꯥꯔꯝꯃꯤ꯫ ꯕꯦꯡꯛ ꯑꯁꯤꯗ ꯖꯦꯅꯦꯔꯦꯜ ꯃꯦꯅꯦꯖꯔꯁꯨ ꯂꯥꯛꯂꯝꯃꯤ꯫ ꯃꯍꯥꯛꯅ ꯑꯁꯨꯝ ꯂꯥꯛꯄꯗ ꯚꯥꯁꯀꯔꯒꯤ ꯕ꯭ꯔꯤꯐ ꯀꯦꯁ ꯑꯗꯨ ꯎꯕꯗ ꯆꯤꯡꯅꯔꯗꯨꯅ ꯀꯔꯤꯅꯣ ꯍꯥꯏꯅ ꯍꯪꯕꯗ ꯚꯥꯁꯀꯔꯅ ꯈꯨꯝꯂꯛꯏ, "ꯁꯥꯔ, ꯃꯇꯝ ꯈꯔ ꯁꯨꯇꯤ ꯑꯣꯏꯕꯗꯨꯗ ꯑꯩꯅ ꯑꯩꯒꯤ ꯈꯨꯡꯒꯪꯗ ꯆꯠꯂꯨꯕꯅꯤ꯫ ꯃꯐꯝ ꯑꯗꯨꯗꯒꯤ ꯕꯦꯡꯛꯁꯤꯗ ꯍꯦꯛꯇ ꯂꯥꯛꯂꯕ꯫ ꯑꯗꯨꯅ ꯕ꯭ꯔꯤꯐ ꯀꯦꯁ ꯑꯁꯤ ꯌꯥꯎꯔꯛꯄꯅꯤ꯫" ꯑꯁꯨꯝꯅ ꯍꯥꯏꯅꯗꯨꯅ ꯕ꯭ꯔꯤꯐ ꯀꯦꯁ ꯑꯗꯨ ꯍꯥꯡꯗꯨꯅ ꯌꯦꯡꯕꯗꯗꯤ ꯐꯤꯔꯣꯜ ꯉꯥꯛꯇ ꯌꯥꯎꯔꯝꯈꯤ꯫ ꯚꯥꯁꯀꯔꯅ ꯇꯟꯖꯥ ꯌꯦꯡꯗꯨꯅ ꯕ꯭ꯔꯤꯐ ꯀꯦꯁꯇꯒꯤ ꯄꯩꯁꯥꯁꯤꯡ ꯑꯗꯨ ꯂꯣꯀꯔꯗ ꯃꯐꯝ ꯆꯥꯅ ꯍꯥꯟꯅ ꯊꯝꯈꯤꯕꯅ ꯕ꯭ꯔꯤꯐ ꯀꯦꯁ ꯑꯗꯨꯗ ꯄꯩꯁꯥꯁꯤꯡ ꯑꯗꯨ ꯌꯥꯎꯔꯝꯗꯕꯅꯤ꯫ ꯃꯊꯪꯒꯤ ꯁꯤꯟꯗ ꯚꯥꯁꯀꯔꯅ ꯁꯝꯕꯥꯗ ꯑꯁꯤꯒꯨꯝꯂꯕ ꯊꯕꯛ ꯑꯁꯤ ꯑꯃꯨꯛ ꯍꯟꯅ ꯇꯧꯔꯔꯣꯏ ꯍꯥꯏꯅ ꯍꯥꯏꯔꯝꯃꯤ꯫ ꯁꯝꯕꯥꯗꯤ ꯀ꯭ꯂꯥꯔꯛꯀꯤ ꯊꯕꯛ ꯑꯗꯨ ꯊꯥꯗꯣꯛꯇꯨꯅ ꯁ꯭ꯃꯒ꯭ꯂꯤꯡꯒꯤ ꯊꯕꯛꯁꯨ ꯇꯧꯗꯨꯅ ꯂꯩꯔꯝꯃꯤ꯫ ꯚꯥꯁꯀꯔꯗ ꯂꯨꯄꯥ ꯂꯥꯈ 5 ꯂꯦꯝꯗꯨꯅ ꯂꯩꯔꯝꯃꯤ꯫ ꯚꯥꯁꯀꯔꯅ ꯃꯥꯒꯤ ꯅꯨꯄꯤꯅ ꯄꯥꯝꯖꯕ ꯑꯆꯥꯔꯒꯤ ꯕꯤꯖꯤꯅꯦꯁ ꯑꯗꯨ ꯇꯧꯍꯟꯕꯤꯔꯝꯃꯤ ꯑꯃꯁꯨꯡ ꯃꯍꯥꯛꯀꯤ ꯒꯥꯔꯤ ꯑꯃꯁꯨ ꯂꯩꯔꯝꯃꯤ꯫ ꯚꯥꯁꯀꯔꯒꯤ ꯃꯅꯥꯎꯅꯨꯄꯥ ꯑꯃꯁꯨ ꯂꯩ꯫ ꯃꯅꯥꯎꯅꯨꯄꯥ ꯑꯗꯨ ꯂꯟꯗꯟꯒꯤ ꯌꯨꯅꯤꯚꯔꯁꯤꯇꯤ ꯑꯃꯗ ꯁꯤꯠ ꯐꯪꯂꯦ ꯍꯥꯏꯗꯨꯅ ꯂꯟꯗꯟꯗ ꯂꯥꯏꯔꯤꯛ ꯇꯝꯂꯨꯅꯕ ꯍꯥꯏꯗꯨꯅ ꯊꯥꯈꯤ꯫ ꯅꯣꯡꯃ ꯕꯦꯡꯛꯀꯤ ꯆꯤꯌꯔꯃꯦꯟ ꯑꯗꯨ ꯕꯦꯡꯛꯇ ꯂꯥꯛꯂꯝꯃꯤ, ꯑꯗꯨꯒ ꯚꯥꯁꯀꯔꯗ ꯍꯥꯏꯔꯛꯏ, "ꯑꯩꯈꯣꯏꯒꯤ ꯔꯤꯖꯅꯦꯜ ꯃꯦꯅꯦꯖꯔ ꯑꯃꯁꯨꯡ ꯔꯤꯖꯅꯦꯜ ꯑꯦꯁꯤꯁꯇꯦꯟꯠ ꯑꯅꯤꯒꯤ ꯃꯔꯝꯗꯒꯤ ꯑꯩꯈꯣꯏꯒꯤ ꯕꯦꯡꯛ ꯑꯁꯤ ꯌꯥꯝꯅ ꯕꯗꯅꯥꯝ ꯆꯥꯔꯦ꯫ ꯑꯗꯨꯅ ꯑꯩꯅ ꯕꯦꯡꯛ ꯑꯁꯤꯗ ꯑꯑꯣꯟꯕ ꯈꯔ ꯁꯦꯝꯗꯣꯛꯀꯅꯤ꯫ ꯅꯍꯥꯛ ꯕꯦꯡꯛ ꯑꯁꯤꯒꯤ ꯑꯦꯁꯤꯁꯇꯦꯟꯠ ꯖꯦꯅꯦꯔꯦꯜ ꯃꯦꯅꯦꯖꯔ ꯑꯣꯏꯅ ꯍꯥꯞꯂꯕꯅꯤ, ꯑꯗꯨꯒ ꯅꯪꯒꯤ ꯁꯦꯂꯔꯤꯅ ꯂꯨꯄꯥ 19,000 ꯑꯣꯏꯔꯒꯅꯤ꯫ ꯃꯁꯤꯗꯒꯤ ꯍꯦꯟꯕ ꯄꯥꯝꯂꯕꯁꯨ ꯍꯥꯏꯔꯛꯎ꯫" ꯋꯥꯍꯩ ꯑꯁꯤ ꯇꯥꯕꯗ ꯚꯥꯁꯀꯔ ꯍꯔꯥꯎꯕꯒꯤ ꯃꯄꯥꯜ ꯅꯥꯏꯔꯝꯗꯦ꯫ ꯚꯥꯁꯀꯔꯅ ꯆꯤꯌꯔꯃꯦꯟꯗ ꯃꯥꯔꯨꯇꯤ 800 ꯑꯗꯨ ꯄꯤꯕꯤꯅꯕ ꯍꯥꯏꯖꯔꯝꯃꯤ꯫ ꯆꯤꯌꯔꯃꯦꯟ ꯑꯗꯨꯅ ꯚꯥꯁꯀꯔꯗ ꯒꯥꯔꯤ ꯑꯗꯨ ꯄꯤꯔꯛꯂꯝꯃꯤ꯫ ꯚꯥꯁꯀꯔꯅ ꯌꯥꯝꯅ ꯍꯔꯥꯎꯅ ꯒꯥꯔꯤ ꯑꯗꯨ ꯄꯨꯗꯨꯅ ꯃꯌꯨꯝꯗ ꯂꯥꯛꯏ꯫ ꯃꯇꯥꯡ ꯑꯁꯤꯗ ꯑꯍꯥꯟꯕ ꯁꯤꯟ ꯑꯗꯨ ꯑꯃꯨꯛ ꯎꯠꯂꯛꯏ꯫ CBI officer ꯂꯛꯁꯃꯟꯅ ꯚꯥꯁꯀꯔꯒꯤ ꯕꯦꯡꯛ ꯁ꯭ꯇꯦꯠꯃꯦꯟꯠ ꯑꯗꯨ ꯌꯦꯡꯕꯗ ꯌꯥꯝꯅ ꯉꯛꯂꯝꯃꯤ꯫ ꯚꯥꯁꯀꯔꯒꯤ ꯑꯦꯀꯥꯎꯟꯠꯇ ꯀ꯭ꯔꯣꯔ 100 ꯌꯥꯎꯗꯨꯅ ꯂꯩꯔꯝꯕ ꯑꯗꯨꯗ꯫ ꯑꯣꯐꯤꯁꯔ ꯂꯛꯁꯃꯟꯅ ꯍꯥꯏꯔꯛꯏ, "ꯅꯪꯅ ꯕꯦꯡꯛꯀꯤ ꯊꯕꯛ ꯃꯆꯥ ꯑꯃ ꯇꯧꯔꯒ ꯑꯁꯨꯛ ꯌꯥꯝꯕ ꯄꯩꯁꯥꯁꯤ ꯀꯗꯥꯏꯗꯒꯤꯅꯣ?" ꯋꯥꯍꯪ ꯑꯁꯤ ꯇꯥꯔꯒ ꯚꯥꯁꯀꯔ ꯉꯥꯏꯍꯥꯛ ꯋꯥꯈꯜ ꯈꯜꯂꯤ꯫ ꯃꯇꯥꯡ ꯑꯁꯤꯗꯒꯤ ꯋꯥꯔꯤ ꯑꯗꯨ ꯑꯃꯨꯛ ꯃꯈꯥ ꯇꯥꯅ ꯎꯠꯂꯛꯏ꯫ ꯆꯤꯌꯔꯃꯦꯟ ꯑꯗꯨꯅ ꯚꯥꯁꯀꯔꯕꯨ ꯖꯦꯅꯔꯦꯜ ꯑꯦꯁꯤꯁꯇꯦꯟꯠ ꯃꯦꯅꯦꯖꯔ ꯍꯥꯞꯂꯕ ꯃꯇꯨꯡꯗ ꯍꯥꯏꯔꯛꯏ, "ꯑꯩꯈꯣꯏꯒꯤ ꯕꯦꯡꯛ ꯑꯁꯤꯒꯤ ꯌꯥꯝꯅ ꯃꯔꯨꯑꯣꯏꯕ ꯀꯁꯇꯃꯔ ꯈꯔ ꯂꯩ꯫ ꯃꯈꯣꯏꯁꯤꯡ ꯑꯁꯤ ꯑꯩꯈꯣꯏ ꯕꯦꯡꯛꯀꯤ ꯌꯥꯝꯅ ꯃꯔꯨ ꯑꯣꯏ꯫ ꯃꯈꯣꯏꯁꯤꯡꯒꯤ ꯃꯅꯨꯡꯗꯒꯤ ꯍꯔꯁꯠ ꯃꯦꯍꯇꯥ ꯀꯧꯕ ꯑꯃ ꯌꯥꯎꯔꯤ꯫ ꯃꯍꯥꯛꯀꯤ ꯑꯦꯀꯥꯎꯟꯠ ꯑꯗꯨ ꯅꯪꯅ ꯉꯁꯤꯗꯒꯤ ꯄꯔꯁꯅꯦꯜꯂꯤ ꯍꯦꯟꯗꯜ ꯇꯧꯒꯗꯕꯅꯤ꯫" ꯑꯦꯁꯤꯁꯇꯦꯟꯠꯀꯤ ꯋꯥ ꯑꯗꯨ ꯚꯥꯁꯀꯔꯁꯨ ꯌꯥꯔꯝꯃꯤ꯫ ꯃꯊꯪꯒꯤ ꯅꯨꯃꯤꯠꯇ ꯍꯔꯁꯠ ꯃꯦꯍꯇꯥꯒꯤ ꯃꯔꯨ ꯑꯣꯏꯕ ꯃꯤꯁꯛ ꯑꯃ ꯕꯦꯡꯛ ꯑꯁꯤꯗ ꯂꯥꯛꯈꯤ꯫ ꯃꯃꯤꯡꯅ ꯁꯨꯔꯖ ꯀꯧꯏ꯫ ꯁꯨꯔꯖꯅ ꯚꯥꯁꯀꯔꯗ ꯗꯣꯀꯨꯃꯦꯟꯠ ꯈꯔ ꯄꯤꯁꯤꯟꯗꯨꯅ ꯍꯥꯏꯔꯛꯏ, ꯃꯥꯁꯤ ꯀꯇꯥꯔꯤ ꯕꯦꯡꯛꯀꯤ BRꯅꯤ꯫ ꯕꯦꯡꯛ ꯑꯁꯤꯗ ꯆꯟꯗꯟ ꯀꯧꯕ ꯑꯦꯝꯄ꯭ꯂꯣꯌꯤ ꯑꯃ ꯌꯥꯎꯔꯝꯃꯤ꯫ ꯚꯥꯁꯀꯔꯅ ꯆꯟꯗꯟꯗ BR ꯍꯥꯏꯔꯤꯕ ꯑꯁꯤ ꯀꯔꯤꯅꯣ ꯍꯥꯏꯅ ꯍꯪꯕꯗ ꯆꯟꯗꯟꯅ ꯈꯨꯝꯂꯛꯏ, "ꯅꯍꯥꯛꯅ ꯕꯦꯡꯛꯇꯒꯤ ꯂꯣꯟ ꯂꯧꯕ ꯑꯗꯨꯃꯥꯏꯅ ꯕꯦꯡꯛꯅꯁꯨ ꯑꯇꯣꯞꯄ ꯕꯦꯡꯛꯇꯒꯤ ꯂꯣꯟ ꯂꯧꯕ ꯌꯥꯏ꯫ ꯑꯗꯨꯕꯨ RBIꯒꯤ ꯃꯇꯨꯡ ꯏꯟꯅ ꯕꯦꯡꯛ ꯑꯃꯅ ꯕꯦꯡꯛ ꯑꯃꯗ ꯗꯥꯏꯔꯦꯛ ꯂꯣꯟ ꯄꯤꯕ ꯌꯥꯗꯦ꯫ ꯕꯦꯡꯛ ꯑꯅꯤꯁꯤꯒꯤ ꯃꯔꯛꯇ ꯕ꯭ꯔꯣꯀꯔ ꯑꯃ ꯂꯩꯍꯟꯕ ꯃꯊꯧ ꯇꯥꯏ꯫ ꯑꯩꯈꯣꯏꯒꯤ ꯕꯦꯡꯛ ꯑꯁꯤꯒ ꯀꯇꯥꯔꯤ ꯕꯦꯡꯛꯀꯤ ꯃꯔꯛꯇ ꯍꯔꯁꯠ ꯃꯦꯍꯇꯥꯅ ꯕ꯭ꯔꯣꯀꯔ ꯑꯣꯏꯔꯤꯕꯅꯤ꯫ ꯍꯔꯁꯠ ꯃꯦꯍꯇꯥꯅ ꯑꯩꯈꯣꯏꯒꯤ ꯕꯦꯡꯛꯇꯒꯤ ꯄꯩꯁꯥ ꯂꯧꯗꯨꯅ ꯀꯇꯥꯔꯤ ꯕꯦꯡꯛꯇ ꯑꯃꯨꯛ ꯄꯤꯔꯤꯕꯅꯤ꯫ ꯑꯁꯨꯝꯅ ꯕ꯭ꯔꯣꯀꯔ ꯑꯣꯏꯔꯤꯕ ꯍꯔꯁꯠ ꯃꯦꯍꯇꯥꯗꯁꯨ ꯃꯗꯨꯒꯤ ꯀꯃꯤꯁꯟ ꯑꯩꯈꯣꯏꯒꯤ ꯕꯦꯡꯛ ꯑꯁꯤꯅ ꯄꯤꯔꯤꯕꯅꯤ꯫ ꯃꯁꯤꯒꯤ ꯊꯧꯑꯣꯡ ꯑꯁꯤꯅꯤ BR ꯍꯥꯏꯔꯤꯁꯤ꯫" ꯃꯊꯪꯒꯤ ꯁꯤꯟꯗ ꯚꯥꯁꯀꯔꯅ ꯁꯨꯔꯖꯇ ꯍꯥꯏꯔꯛꯏ, "ꯁꯤꯗ ꯂꯩꯔꯦ BRꯒꯤ ꯗꯣꯀꯨꯃꯦꯟꯠꯁꯤꯡ ꯑꯗꯣ꯫ ꯍꯟꯗꯛꯇꯤ ꯆꯌꯣꯜ 2ꯒꯤ ꯃꯅꯨꯡꯗ ꯄꯩꯁꯥꯁꯤꯡ ꯀ꯭ꯂꯤꯌꯥꯔ ꯇꯧꯊꯣꯛꯇꯕ ꯌꯥꯔꯣꯏ꯫" ꯁꯨꯔꯖꯅ ꯑꯃꯨꯛ ꯈꯨꯝꯂꯛꯏ, "ꯁꯥꯔ, ꯃꯁꯤꯗꯤ ꯃꯇꯝ ꯈꯔ ꯆꯪꯒꯅꯤ꯫" ꯑꯁꯨꯝꯅ ꯍꯥꯏꯗꯨꯅ ꯁꯨꯔꯖꯅ ꯚꯥꯁꯀꯔꯗ ꯄꯩꯁꯥ ꯄꯤꯖꯗꯨꯅ ꯊꯦꯝꯅꯅꯕ ꯍꯣꯠꯅꯔꯝꯃꯤ꯫ ꯃꯗꯨꯗ ꯚꯥꯁꯀꯔꯅ ꯆꯌꯣꯜ 2ꯗꯒꯤ ꯍꯦꯟꯕ ꯁꯨꯛꯌꯥ ꯌꯥꯔꯣꯏ ꯍꯥꯏꯅ ꯍꯥꯏꯈꯤ꯫ ꯅꯣꯡꯃ ꯚꯥꯁꯀꯔꯅ ꯍꯔꯁꯠ ꯃꯦꯍꯇꯥꯒꯤ ꯁ꯭ꯇꯦꯠꯃꯦꯟꯠ ꯑꯗꯨ ꯆꯦꯛ ꯇꯧꯔꯝꯃꯤ꯫ ꯃꯇꯝ ꯑꯁꯤꯗ ꯍꯔꯁꯠ ꯃꯦꯍꯇꯥꯒꯤ ꯁ꯭ꯇꯦꯠꯃꯦꯟꯠ ꯑꯗꯨꯗ ꯀ꯭ꯔꯣꯔ ꯀꯌꯥꯒꯤ ꯇ꯭ꯔꯥꯟꯖꯦꯛꯁꯟ ꯔꯦꯀꯣꯔꯗ ꯂꯩꯔꯝꯃꯤ꯫ ꯃꯁꯤꯃꯁꯨ ꯁ꯭ꯇꯦꯠꯃꯦꯟꯠ ꯑꯗꯨꯗꯒꯤ ꯈꯪꯏ ꯃꯗꯨꯗꯤ ꯍꯔꯁꯠ ꯃꯦꯍꯇꯥꯅ ꯕꯦꯡꯛ ꯑꯁꯤꯗꯒꯤ BR ꯂꯧꯈ꯭ꯔꯒ ꯀꯇꯥꯔꯤ ꯕꯦꯡꯛꯇꯗꯤ ꯄꯩꯁꯥꯁꯤꯡ ꯑꯗꯨ ꯄꯤꯔꯝꯗꯦ꯫ ꯃꯁꯤꯗ ꯅꯠꯇꯅ ꯍꯔꯁꯠ ꯃꯦꯍꯇꯥꯅ ꯀꯇꯥꯔꯤ ꯕꯦꯡꯛꯇꯒꯤꯁꯨ BR ꯂꯧꯗꯨꯅ ꯁꯤꯖꯤꯟꯅꯔꯝꯃꯤ꯫ ꯃꯁꯤ ꯈꯪꯂꯛꯄꯗ ꯚꯥꯁꯀꯔꯅ ꯌꯥꯝꯅ ꯉꯛꯂꯝꯃꯤ꯫ ꯍꯔꯁꯠ ꯃꯦꯍꯇꯥꯅ ꯕꯦꯡꯛꯀꯤ ꯄꯩꯁꯥꯁꯤꯡ ꯑꯗꯨꯁꯨ ꯃꯇꯝ ꯈꯔ ꯂꯩꯔꯒ ꯁꯤꯡꯗꯣꯛꯂꯝꯃꯤ꯫ ꯑꯉꯛꯄ ꯊꯧꯗꯣꯛ ꯑꯁꯤꯗꯒꯤ ꯚꯥꯁꯀꯔꯅ ꯍꯔꯁꯠ ꯃꯦꯍꯇꯥꯒꯤ ꯃꯔꯝꯗ ꯑꯦꯟꯀ꯭ꯋꯥꯏꯔꯤ ꯇꯧꯕ ꯍꯧꯔꯝꯃꯤ꯫ ꯚꯥꯁꯀꯔꯅ ꯏꯟꯚꯦꯁꯇꯤꯒꯦꯁꯟ ꯀꯌꯥ ꯇꯧꯔꯕ ꯃꯇꯨꯡꯗ ꯈꯪꯂꯛꯏ, ꯃꯗꯨꯗꯤ ꯍꯔꯁꯠ ꯃꯦꯍꯇꯥꯅ ꯕꯦꯡꯛ ꯑꯅꯤꯃꯛꯇꯒꯤ ꯕꯤꯌꯥꯔ ꯂꯧꯗꯨꯅ ꯁꯤꯌꯥꯔ ꯃꯥꯔꯀꯦꯠꯇ ꯏꯟꯚꯦꯁ ꯇꯧꯗꯨꯅ ꯁꯤꯌꯥꯔ ꯑꯃ ꯍꯦꯛꯇ ꯃꯃꯜ ꯄꯤꯛꯅ ꯄꯤꯗꯨꯅ ꯂꯩꯔꯒ ꯃꯌꯥꯝꯗ ꯁꯤꯌꯥꯔ ꯑꯁꯤ ꯇꯨꯡꯗ ꯃꯃꯜ ꯌꯥꯝꯅ ꯋꯥꯡꯂꯛꯀꯅꯤ ꯍꯥꯏꯗꯨꯅ ꯂꯩꯍꯜꯂꯝꯃꯤ꯫ ꯃꯤꯌꯥꯝ ꯑꯗꯨꯅ ꯁꯤꯌꯥꯔ ꯑꯗꯨꯗ ꯏꯟꯚꯦꯁ ꯃꯌꯥꯝ ꯑꯃ ꯇꯧꯕꯗꯒꯤ ꯃꯗꯨꯒꯤ ꯃꯃꯜ ꯌꯥꯝꯅ ꯋꯥꯡꯈꯠꯂꯝꯃꯤ꯫ ꯃꯃꯜ ꯌꯥꯝꯂꯕ ꯁ꯭ꯇꯣꯛ ꯑꯗꯨ ꯍꯔꯁꯠ ꯃꯦꯍꯇꯥꯅ ꯌꯣꯟꯊꯣꯛꯂꯝꯃꯤ꯫ ꯁ꯭ꯇꯣꯛ ꯑꯗꯨ ꯍꯔꯁꯠꯅ ꯌꯣꯟꯊꯣꯛꯈꯤꯕꯒ ꯃꯃꯜꯁꯨ ꯌꯥꯝꯅ ꯍꯟꯊꯈꯤ꯫ ꯑꯁꯨꯝꯅ ꯇꯧꯗꯨꯅ ꯍꯔꯁꯠ ꯃꯦꯍꯇꯥꯅ ꯑꯇꯣꯡꯕ ꯁꯦꯟꯐꯝꯁꯤꯡ ꯑꯗꯨꯅ ꯊꯝꯍꯧꯔꯒ ꯕꯦꯡꯛꯀꯤ ꯄꯩꯁꯥꯁꯤꯡ ꯑꯗꯨꯁꯨ ꯁꯤꯡꯗꯣꯛꯂꯝꯃꯤ꯫ ꯚꯥꯁꯀꯔꯅ ꯋꯥꯔꯤ ꯄꯨꯝꯅꯃꯛ ꯑꯁꯤ ꯈꯪꯂꯛꯄꯗ ꯆꯤꯌꯔꯃꯦꯟꯗ ꯍꯥꯏꯗꯣꯛꯀꯦ ꯍꯥꯏꯅ ꯈꯜꯂꯝꯃꯤ꯫ ꯑꯗꯨꯕꯨ ꯃꯗꯨꯗ ꯀꯔꯤꯁꯨ ꯀꯥꯟꯅꯔꯣꯏ ꯈꯜꯂꯛꯇꯨꯅ ꯍꯥꯏꯗꯣꯛꯂꯝꯗꯦ꯫ ꯑꯗꯨꯒ ꯁꯨꯔꯖꯀ ꯎꯅꯗꯨꯅ ꯗꯤꯜ ꯑꯃ ꯇꯧꯔꯝꯃꯤ꯫ ꯗꯤꯜ ꯑꯗꯨꯗꯤ ꯍꯔꯁꯠ ꯃꯦꯍꯇꯥꯅ ꯑꯦꯅꯤ ꯕꯦꯡꯛ ꯑꯃꯗꯒꯤ ꯕꯤꯌꯥꯔ ꯂꯧꯕꯒ ꯃꯗꯨꯒꯤ ꯄ꯭ꯔꯣꯐꯤꯠꯇꯒꯤ 1% ꯃꯉꯣꯟꯗ ꯄꯤꯌꯨ ꯍꯥꯏꯅ ꯍꯥꯏꯔꯝꯃꯤ꯫ ꯑꯗꯨꯒ ꯁꯤꯌꯥꯔ ꯃꯥꯔꯀꯦꯠ ꯂꯩꯕ ꯌꯣꯟꯕꯒꯤ ꯄꯥꯎꯁꯨ ꯃꯉꯣꯟꯗ ꯄꯤꯔꯛꯅꯕ ꯍꯥꯏꯔꯝꯃꯤ꯫ ꯃꯔꯝꯗꯤ ꯍꯔꯁꯠꯅ ꯁ꯭ꯇꯣꯛ ꯑꯗꯨ ꯌꯣꯟꯊꯣꯛꯇꯨꯅ ꯃꯃꯜ ꯅꯦꯝꯊꯍꯟꯗ꯭ꯔꯤꯉꯩꯗ ꯃꯥꯁꯨ ꯁꯤꯌꯥꯔ ꯃꯥꯔꯀꯦꯠꯇ ꯏꯟꯚꯦꯁ ꯇꯧꯗꯨꯅ ꯀꯥꯟꯅꯕ ꯐꯪꯍꯧꯅꯕ ꯍꯥꯏꯗꯨꯅ꯫ ꯚꯥꯁꯀꯔꯒꯤ ꯗꯤꯜ ꯑꯗꯨ ꯁꯨꯔꯖꯅ ꯎꯄꯥꯏ ꯑꯃꯠꯇ ꯂꯩꯇ꯭ꯔꯗꯨꯅ ꯌꯥꯔꯝꯃꯤ꯫ ꯗꯤꯜꯒꯤ ꯃꯇꯨꯡ ꯏꯟꯅ ꯍꯔꯁꯠꯅ ꯕꯦꯡꯛꯇꯒꯤ ꯕꯤꯌꯥꯔ ꯂꯧꯕꯗ 1% ꯄ꯭ꯔꯣꯐꯤꯠ ꯑꯗꯨ ꯚꯥꯁꯀꯔꯗ ꯄꯤꯔꯛꯂꯝꯃꯤ꯫ ꯚꯥꯁꯀꯔꯅ ꯕ꯭ꯂꯦꯛ ꯃꯅꯤꯁꯤꯡ ꯑꯁꯤ ꯋꯥꯏꯠ ꯑꯣꯟꯊꯣꯛꯅꯅꯕ ꯋꯥꯈꯜ ꯈꯟꯕꯗ ꯑꯦꯟꯊꯣꯅꯤꯒꯤ ꯃꯃꯥꯟꯅꯕ ꯑꯟꯋꯥꯔ ꯀꯧꯕ ꯑꯃꯒ ꯊꯦꯡꯅꯔꯝꯃꯤ꯫ ꯚꯥꯁꯀꯔꯅ ꯋꯥꯔꯤ ꯄꯨꯝꯅꯃꯛ ꯑꯟꯋꯥꯔꯗ ꯂꯤꯕꯗ ꯑꯟꯋꯥꯔꯅ ꯍꯥꯏꯔꯛꯏ, "ꯄꯩꯁꯥꯁꯤꯡ ꯑꯁꯤ ꯑꯩꯈꯣꯏꯅ ꯂꯣꯇ꯭ꯔꯤ ꯇꯧꯕ ꯃꯤꯁꯤꯡꯗ ꯄꯤꯔꯕꯗꯤ ꯂꯣꯇ꯭ꯔꯤ ꯐꯥꯎꯕꯒꯤ ꯄꯩꯁꯥ ꯑꯗꯨ ꯇꯦꯛꯁ ꯈꯔ ꯀꯛꯍꯧꯔꯒ ꯑꯔꯦꯝꯕ ꯄꯩꯁꯥꯁꯤꯡ ꯑꯗꯨ ꯅꯪꯒꯤ ꯕꯦꯡꯛ ꯑꯦꯀꯥꯎꯟꯗ ꯗꯥꯏꯔꯦꯛ ꯆꯪꯂꯛꯂꯒꯅꯤ꯫" ꯑꯁꯨꯝ ꯇꯧꯗꯨꯅ ꯚꯥꯁꯀꯔꯅ ꯑꯍꯥꯟꯕꯗ 25,000 ꯂꯣꯇꯔꯤꯗꯒꯤ ꯐꯪꯂꯝꯃꯤ꯫ ꯇꯦꯛꯁ ꯀꯛꯈ꯭ꯔꯕ ꯃꯇꯨꯡꯗ ꯚꯥꯁꯀꯔꯅ ꯂꯨꯄꯥ 17,000 ꯐꯪꯂꯝꯃꯤ꯫ 17,000 ꯑꯗꯨ ꯚꯥꯁꯀꯔꯅ ꯑꯃꯨꯛ ꯁꯤꯌꯔ ꯃꯥꯔꯀꯦꯠꯇ ꯏꯟꯚꯦꯁ ꯇꯧꯔꯝꯃꯤ꯫ ꯑꯁꯨꯝꯅ 17,000ꯇꯒꯤ ꯂꯥꯈ 70 ꯌꯧꯔꯛꯈꯤ꯫ ꯍꯔꯁꯠ ꯃꯦꯍꯇꯥꯅ ꯁꯤꯌꯔ ꯃꯥꯔꯀꯦꯠꯀꯤ ꯑꯔꯣꯟꯕ ꯄꯨꯝꯅꯃꯛ ꯍꯥꯏꯔꯛꯄꯅ ꯚꯥꯁꯀꯔꯅ ꯌꯥꯝꯂꯕ ꯁꯦꯟꯐꯝ ꯑꯗꯨ ꯑꯃꯨꯛꯇꯗ ꯐꯪꯕ ꯉꯝꯂꯝꯕꯅꯤ꯫ ꯁꯤꯟ ꯑꯁꯤꯗꯒꯤ ꯑꯃꯨꯛ ꯂꯛꯁꯃꯟꯅ ꯋꯥꯍꯪ ꯍꯪꯕ ꯑꯗꯨ ꯎꯠꯂꯛꯇꯨꯅ ꯚꯥꯁꯀꯔꯅ ꯈꯨꯝꯂꯛꯏ, "ꯁꯥꯔ, ꯅꯣꯡꯃ ꯑꯩꯉꯣꯟꯗ ꯂꯣꯇ꯭ꯔꯤ ꯐꯥꯎꯔꯛꯈꯤ꯫ ꯃꯗꯨꯒꯤ ꯄꯩꯁꯥ ꯑꯗꯨꯅ ꯁꯤꯌꯔ ꯃꯥꯔꯀꯦꯠꯇ ꯑꯃꯨꯛ ꯏꯟꯚꯦꯁ ꯇꯧꯗꯨꯅ ꯇꯞꯅ ꯇꯞꯅ ꯀꯥꯟꯅꯔꯛꯈꯤꯕꯅꯤ꯫" ꯂꯛꯁꯃꯟꯅ ꯑꯃꯨꯛ ꯍꯪꯂꯛꯏ, "ꯅꯪꯅ ꯅꯣꯡꯃꯗ ꯂꯨꯄꯥ ꯂꯥꯈ 70 ꯀꯔꯝꯅ ꯈꯔꯁꯥ ꯇꯧꯈ꯭ꯔꯤꯕꯅꯣ?" ꯚꯥꯁꯀꯔꯅ ꯈꯨꯝꯂꯛꯏ, "ꯁꯥꯔ, ꯅꯣꯡꯃ ꯑꯩꯒꯤ ꯏꯆꯟꯅꯨꯄꯤ ꯂꯨꯍꯣꯡꯅꯕ ꯍꯥꯏꯗꯨꯅ ꯑꯩꯒꯤ ꯅꯨꯄꯤꯒ ꯏꯆꯟꯅꯨꯄꯤ ꯑꯗꯨꯒ ꯄꯨꯗꯨꯅ ꯁꯣꯄꯤꯡ ꯃꯣꯜ ꯑꯃꯗ ꯆꯠꯈꯤ꯫ ꯃꯇꯝ ꯑꯗꯨꯗ ꯑꯩꯒꯤ ꯁꯛꯐꯝ ꯌꯦꯡꯂꯒ ꯃꯈꯣꯏꯅ ꯀꯔꯤꯁꯨ ꯈꯟꯗꯅ ꯀꯔꯦꯝꯅꯔꯛꯈꯤ꯫ ꯃꯗꯨꯗ ꯑꯩꯅ ꯁꯥꯎꯅꯤꯡꯗꯨꯅ ꯍꯜꯂꯛꯂꯒ ꯒꯥꯔꯤ ꯑꯍꯟꯕ ꯑꯃ ꯂꯩꯈꯤ꯫ ꯑꯗꯨꯒ ꯑꯃꯨꯛ ꯁꯣꯄꯤꯡ ꯃꯣꯜ ꯑꯗꯨꯗ ꯆꯠꯇꯨꯅ ꯃꯈꯣꯏꯒꯤ ꯐꯤꯔꯣꯜꯁꯤꯡ ꯑꯗꯨ ꯑꯩꯅ ꯂꯣꯏꯅ ꯂꯩꯔꯛꯈꯤ꯫ ꯃꯔꯝ ꯑꯗꯨꯅ ꯅꯣꯡꯃ ꯑꯗꯨꯗ ꯂꯨꯄꯥ ꯂꯥꯈ 70 ꯑꯗꯨ ꯈꯔꯁꯥ ꯇꯧꯈꯤꯕꯅꯤ꯫ ꯃꯇꯥꯡ ꯑꯁꯤꯗꯒꯤ ꯑꯃꯨꯛ ꯋꯥꯔꯤꯒꯤ ꯁꯤꯟ ꯑꯗꯨ ꯎꯠꯂꯛꯏ꯫ ꯃꯦꯍꯇꯥꯅ ꯕꯤꯌꯥꯔ ꯂꯧꯕꯒꯤ ꯄ꯭ꯔꯣꯐꯤꯠ 1% ꯑꯗꯨ ꯄꯤꯔꯛꯇꯨꯅ ꯚꯥꯁꯀꯔꯅ ꯁꯦꯟꯐꯝ ꯑꯗꯨ ꯄꯨꯗꯨꯅ ꯑꯟꯋꯥꯔꯒꯤ ꯃꯅꯥꯛꯇ ꯂꯥꯛꯂꯝꯃꯤ꯫ ꯃꯇꯥꯡ ꯑꯁꯤꯗ ꯑꯟꯋꯥꯔꯅ ꯚꯥꯁꯀꯔꯗ ꯐꯦꯛ ꯀꯝꯄꯦꯅꯤ ꯑꯃ ꯍꯥꯡꯗꯣꯛꯅꯅꯕ ꯑꯥꯏꯗꯤꯌꯥ ꯄꯤꯔꯛꯂꯝꯃꯤ꯫ ꯃꯔꯝ ꯑꯁꯤꯗꯒꯤ ꯚꯥꯁꯀꯔꯅ ꯁꯨꯃꯇꯤꯒꯤ ꯃꯃꯤꯡꯗ ꯐꯨꯗ ꯕꯤꯖꯤꯅꯦꯁꯀꯤ ꯀꯝꯄꯅꯤ ꯑꯃ ꯍꯥꯡꯂꯝꯃꯤ꯫ ꯃꯁꯤꯒ ꯃꯔꯤ ꯂꯩꯅꯅ ꯁꯦꯝꯖꯤꯟꯕ ꯑꯦꯀꯥꯎꯟꯠ ꯀꯌꯥꯁꯨ ꯍꯥꯡꯗꯣꯛꯂꯝꯃꯤ꯫ ꯃꯔꯝꯗꯤ ꯑꯇꯣꯞꯄ ꯂꯝꯗꯒꯤ ꯄꯣꯠ ꯆꯩ ꯊꯥꯗꯣꯛ ꯊꯥꯖꯤꯟ ꯇꯧꯅꯅꯕ ꯑꯦꯀꯥꯎꯟꯠꯅꯤ ꯍꯥꯏꯕ ꯌꯥꯅꯅꯕꯒꯤꯗꯃꯛꯇ꯫ ꯃꯇꯝ ꯑꯁꯤꯗ ꯚꯥꯁꯀꯔ ꯌꯨ ꯊꯛꯄꯒꯤ ꯍꯩꯅꯕꯤꯁꯨ ꯍꯧꯔꯛꯂꯝꯃꯤ꯫ ꯑꯁꯨꯝꯅ ꯅꯣꯡꯃ ꯅꯣꯡꯃꯒꯤ ꯚꯥꯁꯀꯔꯗ ꯑꯍꯣꯡꯕ ꯂꯥꯛꯈꯤ꯫ ꯄꯩꯁꯥ ꯄꯥꯏꯕꯒꯤ ꯃꯨꯛꯄ ꯑꯗꯨ ꯍꯧꯔꯛꯈꯤ꯫ ꯚꯥꯁꯀꯔꯒꯤ ꯑꯑꯣꯟꯕ ꯃꯇꯧ ꯑꯁꯤꯗ ꯁꯨꯃꯇꯤꯅ ꯌꯥꯅꯤꯡꯂꯝꯗꯦ꯫ ꯅꯣꯡꯃ ꯀꯇꯥꯔꯤ ꯕꯦꯡꯛꯀꯤ ꯃꯦꯅꯦꯖꯔ ꯑꯗꯨ ꯊꯕꯛ ꯑꯃꯒꯤ ꯚꯥꯁꯀꯔꯒꯤ ꯃꯅꯥꯛꯇ ꯂꯥꯛꯂꯝꯃꯤ꯫ ꯃꯈꯣꯏ ꯑꯅꯤꯅ ꯋꯥꯔꯤ ꯁꯥꯟꯅꯕꯗ ꯕꯤꯌꯥꯔꯒꯤ ꯃꯔꯝꯗꯁꯨ ꯋꯥꯔꯤ ꯁꯥꯔꯛꯈꯤ꯫ ꯃꯇꯥꯡ ꯑꯁꯤꯗ ꯚꯥꯁꯀꯔꯅ ꯍꯥꯏꯔꯛꯏ, "ꯍꯔꯁꯠ ꯃꯦꯍꯇꯥꯗꯒꯤ ꯕꯤꯌꯥꯔꯒꯤ ꯁꯦꯟꯐꯝ ꯀ꯭ꯔꯣꯔ 90 ꯄꯤꯔꯛꯀꯗꯕ ꯋꯥꯠꯂꯤ꯫ ꯃꯁꯤꯒꯤ ꯑꯇꯣꯞꯄꯗ ꯃꯈꯥ ꯇꯥꯕ ꯕꯤꯌꯥꯔ ꯂꯧꯅꯕꯁꯨ ꯍꯥꯏꯔꯛꯂꯤ, ꯁꯥꯔ꯫" ꯋꯥꯍꯩ ꯑꯁꯤ ꯇꯥꯕꯗ ꯀꯇꯥꯔꯤ ꯕꯦꯡꯛꯀꯤ ꯃꯦꯅꯦꯖꯔ ꯑꯗꯨ ꯌꯥꯝꯅ ꯉꯛꯂꯝꯃꯤ꯫ ꯑꯗꯨꯒ ꯍꯥꯏꯔꯛꯏ, "ꯀꯔꯤ ꯍꯥꯏꯕ? 90 ꯀ꯭ꯔꯣꯔꯒꯤ ꯕꯤꯌꯥꯔ ꯍꯥꯏꯕ? ꯑꯗꯨꯛ ꯌꯥꯝꯕ ꯁꯦꯟꯐꯝ ꯑꯗꯨꯒꯤ ꯕꯤꯌꯥꯔꯗꯤ ꯑꯩꯅ ꯄꯥꯁ ꯇꯧꯈꯤꯗ꯭ꯔꯤ꯫ ꯌꯥꯝꯂꯕꯗ ꯀ꯭ꯔꯣꯔ 1 ꯅꯠꯇ꯭ꯔꯒ 2ꯒꯤ ꯕꯤꯌꯥꯔ ꯉꯥꯛꯇꯅꯤ ꯑꯩꯅ ꯄꯥꯁ ꯇꯧꯈꯤꯕ꯫ ꯑꯗꯨꯒ ꯃꯁꯤꯗ ꯇꯧꯔꯤꯕ ꯁꯤꯒꯅꯦꯆꯔ ꯑꯁꯤꯁꯨ ꯑꯩꯒꯤ ꯅꯠꯇꯦ꯫ ꯍꯔꯁꯠ ꯃꯦꯍꯇꯥꯅ ꯑꯩꯒꯤ ꯁꯥꯁꯤꯟꯅꯕ ꯁꯤꯒꯅꯦꯆꯔ ꯇꯧꯔꯤꯕꯅꯤ꯫ ꯀꯔꯤꯒꯨꯝꯕ RBIꯅ ꯏꯟꯀ꯭ꯋꯥꯔꯤ ꯇꯧꯔꯛꯂꯕꯗꯤ ꯑꯩꯍꯥꯛꯇꯤ ꯁꯣꯏꯗꯅ ꯖꯦꯜꯗ ꯂꯩꯔꯒꯅꯤ꯫" ꯑꯁꯨꯝꯅ ꯍꯥꯏꯔꯝꯂꯒ ꯃꯦꯅꯦꯖꯔ ꯑꯗꯨ ꯋꯥꯈꯜ ꯈꯟꯕ ꯍꯦꯟꯖꯤꯟꯗꯨꯅ ꯃꯐꯝ ꯑꯁꯤꯃꯛꯇꯗ ꯍꯥꯔꯠ ꯑꯦꯇꯦꯛ ꯇꯧꯔꯛꯂꯝꯃꯤ ꯑꯃꯁꯨꯡ ꯃꯐꯝ ꯑꯗꯨꯗ ꯑꯗꯨꯃꯛ ꯁꯤꯈꯤ꯫ ꯃꯊꯪꯒꯤ ꯁꯤꯟꯗ ꯁꯨꯔꯖꯅ ꯚꯥꯁꯀꯔꯒꯤ ꯃꯅꯥꯛꯇ ꯂꯥꯛꯇꯨꯅ ꯑꯅꯧꯕ ꯕꯤꯌꯥꯔꯒꯤ ꯃꯔꯝꯗ ꯍꯥꯏꯔꯝꯃꯤ꯫ ꯚꯥꯁꯀꯔ ꯌꯥꯝꯅ ꯁꯥꯎꯗꯨꯅ ꯍꯥꯟꯅꯒꯤ ꯕꯤꯌꯥꯔꯒꯤ ꯀ꯭ꯔꯣꯔ 90 ꯑꯗꯨ ꯁꯤꯡꯗꯣꯔꯛꯈꯣ, ꯑꯗꯨꯒ ꯑꯅꯧꯕ ꯕꯤꯌꯥꯔ ꯐꯪꯒꯅꯤ ꯍꯥꯏꯅ ꯍꯥꯏꯔꯝꯃꯤ꯫ ꯃꯊꯪꯒꯤ ꯁꯤꯟꯗ ꯑꯃꯨꯛ ꯁꯝꯕꯥ ꯑꯗꯨ ꯁ꯭ꯃꯒꯂꯤꯡꯒꯤ ꯀꯦꯁꯇ ꯄꯨꯂꯤꯁꯅ ꯐꯥꯗꯨꯅ ꯖꯦꯜꯗ ꯊꯝꯂꯝꯃꯤ꯫ ꯚꯥꯁꯀꯔꯅ ꯄꯨꯂꯤꯁꯇ ꯄꯩꯁꯥ ꯄꯤꯖꯗꯨꯅ ꯁꯝꯕꯥꯕꯨ ꯊꯥꯗꯣꯛꯍꯜꯂꯝꯃꯤ꯫ ꯚꯥꯁꯀꯔꯒꯤ ꯃꯁꯦꯟ ꯅꯨꯄꯥꯅ ꯚꯥꯁꯀꯔꯒꯤ ꯃꯅꯥꯛꯇ ꯂꯥꯛꯇꯨꯅ ꯏꯃꯥꯔꯖꯦꯟꯁꯤꯒꯤꯅꯤ ꯍꯥꯏꯗꯨꯅ ꯄꯩꯁꯥ ꯈꯔ ꯄꯤꯕꯤꯅꯕ ꯍꯥꯏꯔꯝꯃꯤ꯫ ꯇꯥꯟꯖꯥ ꯑꯁꯤꯗ ꯁꯨꯃꯇꯤꯒ ꯃꯃꯥꯒ ꯌꯥꯝꯅ ꯁꯥꯊꯤꯅ ꯈꯠꯅꯔꯛꯈꯤ꯫ ꯃꯔꯝꯗꯤ ꯐꯨꯗ ꯕꯤꯖꯤꯅꯦꯁꯀꯤ ꯑꯥꯏꯗꯤꯌꯥꯁꯤ ꯃꯃꯥꯒꯤꯅꯤ, ꯑꯗꯨꯒ ꯁꯨꯃꯇꯤꯅ ꯃꯁꯤꯗ ꯃꯥꯏ ꯄꯥꯛꯇꯨꯅ ꯄꯩꯁꯥ ꯄꯥꯏꯈ꯭ꯔꯤꯕ ꯑꯁꯤꯁꯨ ꯃꯃꯥꯒꯤ ꯃꯔꯝꯗꯒꯤꯅꯤ ꯍꯥꯏꯅ ꯍꯥꯏꯔꯛꯄ ꯑꯗꯨꯗ ꯁꯨꯃꯇꯤꯗꯤ ꯃꯩ ꯍꯧꯅ ꯁꯥꯎꯅꯤꯡꯂꯝꯃꯤ, ꯑꯗꯨꯒ ꯃꯥꯒꯤ ꯗꯨꯀꯥꯟ ꯑꯗꯨ ꯊꯨꯒꯥꯏꯔꯛꯈꯤ꯫ ꯊꯧꯗꯣꯛ ꯑꯁꯤꯗ ꯆꯍꯤ ꯀꯌꯥꯗꯒꯤ ꯋꯥ ꯑꯃꯠꯇ ꯉꯥꯡꯂꯛꯇ꯭ꯔꯕ ꯚꯥꯁꯀꯔꯒꯤ ꯃꯄꯥꯅ ꯊꯣꯛꯂꯛꯇꯨꯅ ꯚꯥꯁꯀꯔꯒꯤ ꯈꯨꯗꯥꯡ ꯄꯥꯏꯗꯨꯅ ꯄꯨꯁꯤꯟꯈ꯭ꯔꯒ ꯍꯪꯂꯛꯏ, "ꯅꯪ ꯁꯦꯡꯅ ꯈꯨꯝꯃꯨ, ꯅꯪꯅ ꯇꯧꯔꯤꯕ ꯊꯕꯛ ꯑꯁꯤ ꯀꯔꯤꯅꯣ? ꯐꯨꯗ ꯕꯤꯖꯤꯅꯦꯁ ꯑꯁꯤꯒꯤ ꯕꯤꯜ ꯑꯁꯤ ꯌꯦꯡꯕꯗ ꯑꯁꯦꯡꯕ ꯅꯠꯇꯦ ꯍꯥꯏꯕ ꯈꯪꯏ꯫ ꯃꯁꯤꯃꯁꯨ ꯀꯥꯎꯒꯅꯨ, ꯑꯩꯁꯦ ꯅꯪꯒꯤ ꯅꯄꯥꯅꯤ, ꯑꯗꯨꯒ ꯆꯥꯔꯇꯔ ꯑꯦꯀꯥꯎꯟꯇꯦꯟꯠꯁꯨ ꯑꯣꯏꯔꯝꯂꯤꯕꯅꯤ꯫" ꯋꯥꯍꯩ ꯑꯁꯤ ꯇꯥꯔꯒ ꯚꯥꯁꯀꯔꯅ ꯋꯥꯔꯤꯁꯤꯡ ꯑꯗꯨ ꯄꯨꯝꯅꯃꯛ ꯃꯄꯥꯗ ꯇꯝꯂꯝꯃꯤ꯫ ꯋꯥꯔꯤ ꯄꯨꯝꯅꯃꯛ ꯈꯪꯂꯕ ꯃꯇꯨꯡꯗ ꯃꯄꯥꯅ ꯚꯥꯁꯀꯔꯕꯨ ꯑꯆꯨꯝꯕ ꯂꯝꯕꯤ ꯇꯥꯛꯄꯤꯔꯝꯃꯤ꯫ ꯚꯥꯁꯀꯔꯁꯨ ꯃꯄꯥꯒꯤ ꯋꯥ ꯇꯥꯕꯗꯒꯤ ꯄꯩꯁꯥꯒꯤ ꯇꯨꯡꯗ ꯉꯥꯎꯔꯝꯕ ꯑꯗꯨ ꯒ꯭ꯌꯥꯟ ꯇꯥꯔꯛꯇꯨꯅ ꯃꯁꯦꯟ ꯅꯨꯄꯥꯒꯤ ꯑꯃꯗꯤ ꯁꯝꯕꯥꯒꯤ ꯃꯇꯦꯡ ꯄꯥꯡꯕꯤꯔꯝꯃꯤ꯫ ꯑꯗꯨꯒ ꯃꯥꯅ ꯍꯥꯟꯅ ꯃꯤꯉꯣꯟꯗ ꯊꯃꯣꯏ ꯁꯣꯛꯍꯟꯈꯤꯕꯁꯤꯡ ꯑꯗꯨꯁꯨ ꯂꯥꯜꯂꯦ ꯍꯥꯏꯅ ꯍꯥꯏꯖꯔꯝꯃꯤ꯫ ꯃꯁꯤꯒꯤ ꯃꯇꯨꯡꯗ ꯅꯣꯡꯃ ꯖꯦꯅꯦꯔꯦꯜ ꯃꯦꯅꯦꯖꯔꯅ ꯚꯥꯁꯀꯔꯕꯨ ꯀꯧꯗꯨꯅ ꯍꯪꯂꯛꯏ, "ꯅꯍꯥꯛꯅ ꯀꯔꯤ ꯃꯔꯝꯒꯤꯅꯣ ꯍꯔꯁꯠ ꯃꯦꯍꯇꯥꯒꯤ ꯕꯤꯌꯥꯔ ꯑꯦꯄ꯭ꯔꯨꯞ ꯇꯧꯗ꯭ꯔꯤꯕꯗꯣ?" ꯚꯥꯁꯀꯔꯅ ꯈꯨꯝꯂꯛꯏ, "ꯁꯥꯔ, ꯃꯈꯣꯏꯗꯒꯤ 90 ꯀ꯭ꯔꯣꯔ ꯁꯤꯡꯗꯣꯔꯛꯀꯗꯕ ꯗ꯭ꯌꯨ ꯂꯩꯔꯤ꯫ ꯑꯗꯨꯅ ꯑꯩꯅ ꯀꯔꯝꯅ ꯃꯈꯥ ꯇꯥꯕ ꯕꯤꯌꯥꯔ ꯑꯦꯄ꯭ꯔꯨꯞ ꯇꯧꯒꯗꯧꯔꯤꯕꯅꯣ, ꯁꯥꯔ?" ꯖꯦꯅꯦꯔꯦꯜ ꯃꯦꯅꯦꯖꯔ ꯑꯗꯨꯅ ꯄꯨꯝꯅꯃꯛ ꯑꯣꯏꯗꯨꯅꯁꯨ ꯕꯤꯌꯥꯔ ꯑꯗꯨ ꯑꯦꯄ꯭ꯔꯨꯞ ꯇꯧꯈꯤꯅꯕ ꯍꯥꯏꯕꯗ ꯚꯥꯁꯀꯔꯅ ꯀꯣꯟꯅ ꯃꯉꯣꯟꯗ ꯑꯋꯥꯕ ꯇꯥꯒꯅꯤ ꯈꯟꯗꯨꯅ ꯕꯦꯡꯛ ꯑꯗꯨꯗꯒꯤ ꯔꯤꯖꯥꯏꯟ ꯇꯧꯔꯛꯈꯤ꯫ ꯑꯁꯨꯝꯅ ꯚꯥꯁꯀꯔꯅ ꯔꯤꯖꯥꯏꯟ ꯇꯧꯈꯤꯕ ꯍꯦꯛ ꯅꯣꯡꯉꯥꯟꯕꯒ CBI officer ꯂꯛꯁꯃꯟꯅ ꯃꯥꯒꯤ ꯇꯤꯝ ꯑꯗꯨꯒ ꯂꯣꯏꯅꯗꯨꯅ ꯂꯥꯛꯂꯒ ꯚꯥꯁꯀꯔꯕꯨ ꯏꯟꯚꯦꯁꯇꯤꯒꯦꯁꯟ ꯇꯧꯗꯨꯅ ꯄꯨꯔꯛꯈꯤꯕꯅꯤ꯫ ꯋꯥꯔꯤꯒꯤ ꯁꯤꯟ ꯂꯣꯏꯗꯨꯅ ꯂꯛꯁꯃꯟꯅ ꯚꯥꯁꯀꯔꯗ ꯍꯥꯏꯔꯛꯏ, "ꯅꯪꯅ ꯕ꯭ꯂꯦꯛ ꯃꯅꯤꯁꯤꯡ ꯑꯁꯤ ꯋꯥꯏꯠ ꯑꯣꯟꯊꯣꯛꯇꯨꯅ ꯅꯪꯒꯤ ꯑꯦꯀꯥꯎꯟꯠꯇ ꯌꯥꯎꯔꯤꯕ ꯑꯁꯤ ꯃꯤꯀꯨꯞ ꯑꯃꯗ ꯑꯩꯅ ꯃꯥꯡꯍꯟꯈꯤꯕ ꯉꯝꯃꯤ꯫ ꯑꯩꯅ ꯏꯟꯀꯝ ꯇꯦꯛꯁ ꯑꯣꯐꯤꯁꯔꯗ ꯍꯥꯏꯗꯣꯛꯂꯕꯗꯤ ꯅꯪ ꯁꯣꯏꯗꯅ ꯖꯦꯜꯗꯁꯨ ꯂꯩꯒꯅꯤ꯫ ꯑꯗꯨꯅ ꯀ꯭ꯔꯣꯔ 100 ꯑꯗꯨ ꯍꯔꯁꯠ ꯃꯦꯍꯇꯥꯗ ꯌꯥꯝꯅ ꯐꯖꯅ ꯄꯤꯊꯣꯛꯈꯣ꯫" ꯋꯥꯍꯩ ꯑꯁꯤꯗꯒꯤ ꯑꯩꯈꯣꯏꯅ ꯈꯪꯏ ꯃꯗꯨꯗꯤ ꯂꯛꯁꯃꯟ, ꯖꯦꯅꯦꯔꯦꯜ ꯃꯦꯅꯦꯖꯔ ꯑꯃꯁꯨꯡ ꯍꯔꯁꯠ ꯃꯦꯍꯇꯥ ꯑꯁꯤ ꯑꯔꯣꯟꯕꯗ ꯃꯔꯤ ꯂꯩꯅꯕ ꯑꯣꯏꯔꯝꯃꯤ꯫ ꯑꯁꯨꯝꯅ ꯚꯥꯁꯀꯔꯒꯤ ꯀ꯭ꯔꯣꯔ 100 ꯑꯗꯨ ꯍꯔꯁꯠꯇ ꯄꯤꯈ꯭ꯔꯕꯗꯤ ꯍꯔꯁꯠꯇ ꯇꯣꯜꯂꯤꯕ ꯕꯦꯡꯛꯀꯤ ꯁꯦꯟꯐꯝꯁꯤꯡ ꯑꯗꯨ ꯁꯤꯡꯗꯣꯛꯈ꯭ꯔꯅꯤ, ꯑꯗꯨꯒ ꯚꯥꯁꯀꯔꯁꯨ ꯖꯦꯜꯗ ꯆꯪꯂꯔꯣꯏ ꯍꯥꯏꯅ ꯚꯥꯁꯀꯔꯗ ꯍꯥꯏꯔꯝꯃꯤ꯫ ꯄꯨꯝꯅꯃꯛ ꯑꯁꯤꯗ ꯖꯦꯅꯦꯔꯦꯜ ꯃꯦꯅꯦꯖꯔꯁꯨ ꯌꯥꯎꯔꯝꯕꯅ ꯚꯥꯁꯀꯔꯅ ꯎꯄꯥꯏ ꯂꯩꯇꯅ ꯃꯥꯒꯤ ꯑꯦꯀꯥꯎꯟꯠꯇꯒꯤ ꯀ꯭ꯔꯣꯔ 100 ꯑꯗꯨ ꯇ꯭ꯔꯥꯟꯁꯐꯔ ꯇꯧꯊꯣꯛꯂꯝꯃꯤ, ꯑꯗꯨꯒ ꯍꯜꯂꯛꯈꯤ꯫ ꯃꯊꯪꯒꯤ ꯅꯨꯃꯤꯠꯇ ꯃꯌꯥꯝ ꯑꯗꯨ ꯑꯉꯛꯄ ꯊꯧꯗꯣꯛ ꯑꯃ ꯈꯪꯂꯛꯈꯤ꯫ ꯃꯗꯨꯗꯤ ꯚꯥꯁꯀꯔꯅ ꯅꯨꯃꯤꯠ 10ꯅꯤꯒꯤ ꯃꯃꯥꯡꯗ ꯕꯦꯡꯛꯇ ꯊꯝꯕ ꯄꯩꯁꯥꯁꯤꯡ ꯄꯨꯝꯅꯃꯛ ꯂꯧꯊꯣꯛꯇꯨꯅ ꯄꯨꯈꯤꯔꯝꯃꯤ ꯍꯥꯏꯕ꯫ ꯚꯥꯁꯀꯔꯅ ꯇ꯭ꯔꯥꯟꯁꯐꯔ ꯇꯧꯕ ꯑꯗꯨ ꯖꯦꯅꯦꯔꯦꯜ ꯃꯦꯅꯦꯖꯔꯁꯨ ꯄꯥꯈꯠꯄ ꯑꯃꯒ ꯂꯣꯏꯅꯅ ꯀꯨꯞꯅ ꯌꯦꯡꯍꯧꯈꯤꯗꯦ꯫ ꯃꯔꯝ ꯑꯁꯤꯅ ꯚꯥꯁꯀꯔꯅ ꯆꯂꯥꯛ ꯁꯥꯟꯅꯈꯤꯕꯅꯤ꯫ ꯃꯊꯪꯒꯤ ꯁꯤꯟꯗ ꯚꯥꯁꯀꯔꯅ ꯃꯥꯒꯤ ꯐꯦꯃꯤꯂꯤꯒ ꯄꯨꯟꯅ ꯐ꯭ꯂꯥꯏꯠ ꯇꯣꯡꯗꯨꯅ ꯑꯃꯦꯔꯤꯀꯥꯗ ꯆꯠꯂꯝꯃꯤ꯫ ꯃꯇꯥꯡ ꯑꯁꯤꯗ ꯚꯥꯁꯀꯔꯅ ꯃꯄꯥꯗ ꯋꯥꯔꯤ ꯄꯨꯝꯅꯃꯛ ꯂꯤꯈꯤꯕ ꯑꯗꯨꯗ ꯃꯄꯥꯅ ꯍꯥꯏꯔꯛꯄ ꯑꯗꯨ ꯎꯠꯂꯛꯏ꯫ ꯃꯄꯥꯅ ꯚꯥꯁꯀꯔꯗ ꯍꯥꯏ, "ꯅꯪꯒꯤ ꯑꯦꯀꯥꯎꯟꯠꯇ ꯌꯥꯎꯔꯤꯕ ꯄꯩꯁꯥꯁꯤꯡ ꯑꯗꯨꯒꯤ ꯃꯔꯝꯗ CBI ꯑꯃꯁꯨꯡ RBIꯒꯤ ꯑꯣꯐꯤꯁꯔꯁꯤꯡ ꯑꯃꯗꯤ ꯏꯟꯀꯝ ꯇꯦꯛꯁꯀꯤ ꯑꯣꯐꯤꯁꯔꯁꯤꯡꯅ ꯁꯣꯏꯗꯅ ꯊꯤꯒꯠꯂꯛꯂꯒꯅꯤ꯫ ꯃꯗꯨꯗ ꯆꯦꯟꯐꯝ ꯑꯃꯠꯇ ꯂꯩꯔꯣꯏ꯫ ꯑꯗꯨꯅ ꯅꯪꯒꯤ ꯄꯩꯁꯥꯁꯤꯡ ꯑꯗꯨ ꯂꯣꯏꯅ ꯂꯧꯊꯣꯛꯂꯣ, ꯑꯗꯨꯒ ꯑꯃꯦꯔꯤꯀꯥꯗ ꯌꯨꯝ ꯑꯃ ꯂꯧꯗꯨꯅ ꯂꯩꯔꯨꯔꯁꯤ꯫" ꯑꯁꯨꯝꯅ ꯍꯥꯟꯅ ꯄ꯭ꯂꯥꯟ ꯇꯧꯗꯨꯅ ꯚꯥꯁꯀꯔꯅ ꯌꯥꯝꯂꯕ ꯁꯦꯟꯐꯝ ꯑꯗꯨ ꯄꯨꯗꯨꯅ ꯑꯃꯦꯔꯤꯀꯥꯗ ꯂꯥꯛꯈꯤ ꯑꯃꯁꯨꯡ ꯖꯦꯅꯦꯔꯦꯜ ꯃꯦꯅꯦꯖꯔ ꯑꯃꯗꯤ ꯍꯔꯁꯠ ꯃꯦꯍꯇꯥ ꯑꯗꯨꯒ ꯂꯛꯁꯃꯟꯒꯤ ꯃꯔꯝꯗ ꯄꯥꯎ ꯄꯨꯝꯅꯃꯛ ꯇꯝꯊꯣꯛꯇꯨꯅ ꯐꯥꯍꯟꯈꯤ꯫ ꯑꯁꯨꯝꯅ ꯃꯈꯣꯏ ꯑꯍꯨꯝꯗ ꯃꯔꯥꯜ ꯄꯨꯝꯅꯃꯛ ꯁꯤꯖꯤꯟꯗꯨꯅ ꯚꯥꯁꯀꯔꯅ ꯑꯃꯦꯔꯤꯀꯥꯗ ꯌꯥꯝꯅ ꯅꯨꯡꯉꯥꯏꯅ ꯂꯩꯈꯤ꯫ ꯑꯗꯨꯒ ꯃꯇꯥꯡ ꯑꯁꯤꯗ ꯐꯤꯂꯝ ꯑꯁꯤꯒꯤ ꯑꯔꯣꯏꯕ ꯁꯔꯨꯛ ꯑꯣꯏꯈꯤ꯫ ꯃꯌꯥꯝꯅ ꯐꯤꯂꯝ ꯑꯁꯤꯕꯨ ꯄꯥꯝꯕꯤꯔꯕꯗꯤ ꯂꯥꯏꯛ ꯇꯧꯕꯤꯔꯝꯃꯨ ꯑꯃꯁꯨꯡ ꯚꯤꯗꯤꯑꯣ ꯑꯁꯤꯕꯨ ꯑꯗꯣꯝ ꯑꯗꯣꯝꯒꯤ ꯋꯥꯆꯞ, ꯏꯟꯁꯇꯥꯒ꯭ꯔꯥꯝꯗꯁꯨ ꯁꯤꯌꯥꯔ ꯇꯧꯕꯤꯔꯝꯃꯨ꯫ ꯑꯗꯣꯝꯒꯤ ꯇꯧꯕꯤꯃꯜ ꯀꯥꯎꯖꯔꯣꯏ꯫ ꯃꯊꯪꯒꯤ ꯅꯨꯡꯉꯥꯏꯔꯕ ꯐꯤꯂꯝ ꯑꯃꯗ ꯑꯃꯨꯛ ꯊꯦꯡꯅꯃꯤꯟꯅꯁꯤ꯫ ꯉꯁꯤꯒꯤ ꯑꯣꯏꯅꯗꯤ ꯃꯇꯥꯡ ꯑꯁꯤꯗ ꯇꯦꯟꯁꯤꯟꯖꯔꯤ꯫ ꯇꯥꯕꯤꯔꯤꯕ ꯑꯃꯗꯤ ꯃꯤꯠꯌꯦꯡ ꯇꯥꯕꯤꯔꯤꯕꯁꯤꯡꯕꯨ ꯑꯍꯥꯟꯕꯃꯛꯇꯗ ꯏꯀꯥꯏ ꯈꯨꯝꯅꯖꯕꯒ ꯂꯣꯏꯅꯅ ꯇꯔꯥꯝꯅ ꯑꯣꯛꯆꯔꯤ꯫ ꯉꯁꯤ ꯑꯃꯨꯛ ꯄꯨꯝꯅꯃꯛꯀꯤꯗꯃꯛꯇ ꯄꯨꯖꯔꯛꯂꯤꯕ ꯌꯥꯝꯅ ꯅꯨꯡꯉꯥꯏꯔꯒꯗꯕ ꯐꯤꯂꯝ ꯑꯁꯤ ꯂꯛꯀꯤ ꯚꯥꯁꯀꯔ ꯍꯥꯏꯔꯤꯕ ꯐꯤꯂꯝ ꯑꯗꯨꯅꯤ꯫ ꯂꯛꯀꯤ ꯚꯥꯁꯀꯔ ꯍꯥꯏꯔꯤꯕ ꯐꯤꯂꯝ ꯑꯁꯤ 2024ꯒꯤ ꯑꯣꯛꯇꯣꯕꯔ 31st release ꯇꯧꯈꯤꯕ ꯌꯥꯝꯅ ꯅꯧꯔꯤꯕ ꯐꯤꯂꯝ ꯑꯃꯅꯤ꯫ ꯐꯤꯂꯝ ꯑꯁꯤ ꯀ꯭ꯔꯥꯏꯝ ꯑꯃꯁꯨꯡ ꯗ꯭ꯔꯃꯥꯗ ꯌꯨꯝꯐꯝ ꯑꯣꯏꯔꯤ꯫ ꯐꯤꯂꯝ ꯑꯁꯤꯒꯤ ꯃꯔꯨꯑꯣꯏꯕ ꯔꯣꯜ ꯂꯧꯔꯤꯕꯁꯤꯡ ꯑꯗꯨꯗꯤ ꯗꯨꯜꯀꯔ ꯁꯜꯃꯥꯟ ꯑꯃꯁꯨꯡ ꯃꯤꯅꯥꯛꯁꯤ ꯆꯧꯙꯔꯤ ꯑꯁꯤꯅꯤ꯫ ꯐꯤꯂꯝ ꯑꯁꯤꯒꯤ ꯔꯦꯇꯤꯡꯁꯤꯡꯗꯤ IMDbꯗ 10ꯒꯤ ꯃꯅꯨꯡꯗ 8.4 ꯐꯪꯂꯤ꯫ ꯑꯗꯨꯒ ꯒꯦꯖꯦꯠꯁ 360ꯅ ꯁ꯭ꯇꯥꯔ 5ꯒꯤ ꯃꯅꯨꯡꯗ 3.7 ꯁ꯭ꯇꯥꯔ ꯄꯤꯔꯤ꯫ ꯐꯤꯂꯝ ꯑꯁꯤ ꯌꯥꯝꯅ ꯅꯧꯔꯤꯕꯇ ꯅꯠꯇꯅ ꯃꯌꯥꯝꯅꯁꯨ ꯌꯥꯝꯅ ꯄꯥꯝꯅꯔꯤꯕ ꯐꯤꯂꯝ ꯑꯃꯅꯤ꯫ ꯑꯁꯤꯒꯨꯝꯂꯕ ꯅꯨꯡꯉꯥꯏ ꯅꯨꯡꯉꯥꯏꯔꯕ ꯐꯤꯂꯝꯁꯤꯡ ꯑꯁꯤꯕꯨ ꯌꯦꯡꯕꯤꯅꯕ ꯆꯦꯅꯦꯜ ꯑꯁꯤ ꯁꯕꯁꯀ꯭ꯔꯥꯏꯕ ꯇꯧꯕꯤꯗꯨꯅ ꯁꯤꯌꯥꯔ, ꯀꯃꯦꯟꯠ ꯇꯧꯕꯤꯔꯛꯎ꯫ ꯑꯩꯈꯣꯏꯕꯨ ꯁꯄꯣꯔꯠ ꯇꯧꯕꯤꯌꯨ ꯍꯥꯏꯖꯔꯤ꯫ ꯑꯗꯨꯗꯤ ꯃꯌꯥꯝ, ꯌꯥꯝꯅ ꯀꯣꯏꯊꯣꯛꯇꯅ ꯐꯤꯂꯝꯒꯤ ꯋꯥꯔꯤꯗ ꯑꯃꯨꯛ ꯄꯨꯛꯅꯤꯡ ꯆꯤꯡꯁꯤꯟꯖꯔꯤ꯫ ꯐꯤꯂꯝ ꯑꯁꯤ ꯍꯧꯔꯛꯄꯗ 1992ꯒꯤ ꯃꯇꯝꯅꯤ꯫ ꯃꯨꯝꯕꯥꯏꯒꯤ ꯃꯐꯝ ꯑꯃ ꯎꯠꯂꯛꯏ꯫ ꯁꯤꯟ ꯑꯁꯤꯗ ꯚꯥꯁꯀꯔ ꯀꯧꯕ ꯃꯤꯑꯣꯏ ꯑꯃ ꯃꯣꯔꯅꯤꯡ ꯋꯥꯛ ꯇꯧꯔꯨꯔꯒ ꯃꯌꯨꯝ ꯇꯝꯅ ꯂꯥꯛꯏ꯫ ꯃꯇꯝ ꯑꯁꯤꯗ CBI officer Lakshman ꯑꯃꯁꯨꯡ ꯃꯈꯣꯏꯒꯤ ꯇꯤꯝꯅ ꯚꯥꯁꯀꯔꯒꯤ ꯃꯌꯨꯝꯗ ꯔꯦꯗ ꯆꯠꯊꯔꯝꯃꯤ, ꯑꯗꯨꯒ ꯚꯥꯁꯀꯔꯕꯨ ꯐꯥꯗꯨꯅ ꯄꯨꯈꯤ꯫ ꯑꯣꯐꯤꯁꯔ ꯂꯛꯁꯃꯟꯅ ꯚꯥꯁꯀꯔ ꯑꯗꯨ ꯕꯦꯡꯛ ꯑꯃꯗ ꯄꯨꯗꯨꯅ ꯂꯥꯛꯏ꯫ ꯕꯦꯡꯛ ꯑꯁꯤ ꯚꯥꯁꯀꯔꯅ ꯊꯕꯛ ꯇꯧꯔꯝꯕ ꯕꯦꯡꯛ ꯑꯃꯅꯤ꯫ ꯕꯦꯡꯛ ꯑꯁꯤ ꯃꯒꯙ ꯕꯦꯡꯛꯅꯤ꯫ ꯂꯛꯁꯃꯟꯅ ꯚꯥꯁꯀꯔꯗ ꯍꯥꯏꯔꯛꯏ, "ꯅꯈꯣꯏꯒꯤ ꯕꯦꯡꯛ ꯑꯁꯤꯗ ꯌꯥꯝꯅ ꯆꯥꯎꯕ ꯁꯦꯟꯐꯝꯒꯤ ꯆꯦꯟꯅꯕ ꯂꯩ, ꯑꯗꯨꯅ ꯑꯩꯈꯣꯏ ꯃꯗꯨꯒꯤ ꯃꯔꯝꯗ ꯊꯤꯖꯤꯟꯕ ꯂꯥꯛꯄꯅꯤ꯫" ꯇꯥꯟꯖꯥ ꯑꯁꯤꯗ ꯚꯥꯁꯀꯔꯒꯤ ꯅꯨꯄꯤ ꯁꯨꯃꯇꯤꯅ ꯚꯥꯁꯀꯔꯗ ꯀꯣꯜ ꯇꯧꯔꯛꯇꯨꯅ ꯃꯌꯨꯝꯗ CBI ꯂꯥꯛꯂꯒ ꯌꯨꯝꯗ ꯊꯤꯕ ꯍꯨꯝꯕ ꯇꯧꯔꯤ, ꯅꯍꯥꯛ ꯀꯗꯥꯏꯗ ꯂꯩꯕꯅꯣ ꯍꯥꯏꯅ ꯍꯪꯂꯛꯈꯤ꯫ ꯚꯥꯁꯀꯔꯅ ꯁꯨꯃꯇꯤꯗ ꯍꯥꯏꯈꯤ, "ꯅꯍꯥꯛ ꯀꯔꯤꯁꯨ ꯈꯟꯒꯅꯨ, ꯃꯈꯣꯏꯁꯤꯡ ꯑꯗꯨ ꯃꯈꯣꯏꯒꯤ ꯊꯕꯛ ꯃꯄꯨꯡ ꯐꯥꯅ ꯇꯧꯍꯜꯂꯨ꯫" ꯑꯁꯨꯝꯅ ꯍꯥꯏꯗꯨꯅ ꯐꯣꯟ ꯑꯗꯨ ꯊꯝꯈꯤ꯫ ꯕꯦꯡꯛ ꯑꯁꯤꯗ CBI ꯑꯣꯐꯤꯁꯔꯁꯤꯡ ꯑꯗꯨꯅ ꯕꯦꯡꯛꯀꯤ ꯐꯥꯏꯜꯁꯤꯡ ꯑꯗꯨ ꯂꯣꯏꯅ ꯆꯥꯏꯊꯣꯛꯇꯨꯅ ꯌꯦꯡꯉꯤ꯫ ꯃꯇꯝ ꯑꯁꯤꯗ ꯚꯥꯁꯀꯔꯅ ꯃꯥꯒꯤ ꯍꯧꯈ꯭ꯔꯕ ꯋꯥꯔꯤ ꯑꯗꯨ ꯂꯤꯔꯛꯏ꯫ ꯚꯥꯁꯀꯔ ꯑꯁꯤ ꯃꯒꯙ ꯕꯦꯡꯛ ꯑꯁꯤꯗ ꯑꯄꯤꯛꯄ ꯊꯕꯛ ꯑꯃ ꯄꯨꯔꯝꯃꯤ꯫ ꯃꯇꯝ ꯑꯁꯤꯗ ꯚꯥꯁꯀꯔꯒꯤ ꯁꯦꯂꯔꯤ ꯂꯨꯄꯥ 6,000ꯅꯤ꯫ ꯚꯥꯁꯀꯔꯗ ꯃꯤꯒꯤ ꯄꯩꯁꯥ ꯂꯨꯄꯥ 36,000ꯁꯨ ꯇꯣꯟꯗꯨꯅ ꯂꯩꯔꯝꯃꯤ꯫ ꯚꯥꯁꯀꯔ ꯑꯁꯤ ꯃꯍꯥꯛꯀꯤ ꯁ꯭ꯀꯨꯇꯔꯗ ꯅꯨꯃꯤꯠ ꯈꯨꯗꯤꯡꯒꯤ ꯃꯇꯝ ꯆꯥꯅ ꯕꯦꯡꯛꯇ ꯆꯠꯇꯨꯅ ꯁꯦꯅꯤꯌꯔꯁꯤꯡꯅ ꯄꯤꯕ ꯊꯕꯛꯁꯤꯡ ꯑꯗꯨ ꯆꯨꯝꯅ ꯆꯨꯝꯅ ꯇꯧꯏ꯫ ꯚꯥꯁꯀꯔꯅ ꯈꯟꯖꯩ ꯃꯗꯨꯗꯤ ꯊꯃꯣꯏ ꯁꯦꯡꯅ ꯊꯕꯛ ꯑꯁꯤ ꯇꯧꯔꯕꯗꯤ ꯅꯣꯡꯃꯗꯤ ꯁꯣꯏꯗꯅ ꯄ꯭ꯔꯣꯃꯣꯁꯟ ꯐꯪꯒꯅꯤ ꯍꯥꯏꯅ꯫ ꯃꯇꯝ ꯑꯁꯤꯗ ꯀꯝꯄ꯭ꯌꯨꯇꯔ ꯌꯥꯝꯅ ꯁꯤꯖꯤꯟꯅꯔꯝꯗꯦ꯫ ꯃꯔꯝ ꯑꯁꯤꯅ ꯁ꯭ꯇꯦꯠꯃꯦꯟꯠꯁꯤꯡ ꯑꯃꯁꯨꯡ ꯑꯦꯄ꯭ꯂꯥꯏꯟꯁꯁꯤꯡ ꯃꯦꯅꯨꯑꯦꯂꯤ ꯑꯣꯏꯅ ꯁꯤꯖꯤꯟꯅꯔꯝꯃꯤ꯫ ꯑꯗꯨꯒ ꯊꯥ 3 ꯅꯠꯇ꯭ꯔꯒ ꯊꯥ 6 ꯂꯩꯔꯒ ꯗꯥꯇꯥꯁꯤꯡ ꯑꯗꯨ ꯀꯝꯄ꯭ꯌꯨꯇꯔꯗ ꯍꯥꯞꯆꯤꯜꯂꯝꯃꯤ꯫ ꯕꯦꯡꯛ ꯑꯁꯤꯒꯤ ꯒꯦꯔꯦꯖꯇ ꯃꯥꯔꯨꯇꯤ 800 ꯑꯃ ꯈꯥꯝꯗꯨꯅ ꯂꯩ꯫ ꯍꯥꯏꯔꯤꯕ ꯒꯥꯔꯤ ꯑꯁꯤ ꯃꯤꯑꯣꯏ ꯑꯃꯅ ꯕꯦꯡꯛꯀꯤ ꯂꯣꯟ ꯊꯤꯕ ꯉꯝꯗꯕꯗꯒꯤ ꯐꯥꯒꯠꯂꯛꯈꯤꯕ ꯒꯥꯔꯤꯅꯤ꯫ ꯚꯥꯁꯀꯔꯅ ꯅꯨꯃꯤꯠ ꯈꯨꯗꯤꯡꯒꯤ ꯒꯥꯔꯤ ꯑꯗꯨ ꯌꯦꯡꯗꯨꯅ ꯃꯄꯨꯛꯅꯤꯡꯗ ꯈꯟꯖꯩ, "ꯅꯣꯡꯃꯗꯤ ꯑꯩꯒꯤꯁꯨ ꯑꯁꯤꯒꯨꯝꯕ ꯒꯥꯔꯤ ꯑꯁꯤ ꯂꯩꯒꯅꯤꯀꯣ ꯍꯥꯏꯅ꯫ ꯕꯦꯡꯛ ꯑꯁꯤꯗ ꯚꯥꯁꯀꯔꯒꯤ ꯂꯨꯅ ꯇꯤꯟꯅꯕ ꯃꯃꯥꯟꯅꯕ ꯑꯃꯁꯨ ꯂꯩ꯫ ꯃꯈꯣꯏ ꯑꯅꯤ ꯀ꯭ꯂꯥꯁꯃꯦꯠ ꯑꯣꯏꯔꯛꯈꯤ꯫ ꯑꯗꯨꯕꯨ ꯚꯥꯁꯀꯔꯗꯤ ꯂꯥꯏꯔꯤꯛ ꯍꯩꯕꯅ ꯕꯦꯡꯛ ꯑꯁꯤꯗ ꯑꯦꯝꯄ꯭ꯂꯣꯌꯤ ꯑꯣꯏꯈꯤꯕꯅꯤ, ꯑꯗꯨꯒ ꯃꯃꯥꯟꯅꯕ ꯁꯝꯕꯥ ꯑꯁꯤꯅ ꯕꯦꯡꯛ ꯑꯁꯤꯗ ꯀ꯭ꯂꯥꯔꯛ ꯑꯣꯏꯅ ꯊꯕꯛ ꯇꯧꯔꯝꯃꯤ꯫ ꯚꯥꯁꯀꯔꯅ ꯁꯥꯏꯗ ꯏꯟꯀꯝ ꯑꯣꯏꯅ ꯕꯦꯡꯛꯇ ꯂꯥꯛꯄ ꯀꯁꯇꯃꯔꯁꯤꯡꯒꯤ ꯐꯣꯔꯝꯁꯤꯡ ꯑꯗꯨ ꯃꯦꯟꯁꯤꯟꯕꯤꯗꯨꯅ ꯃꯇꯦꯡꯁꯨ ꯄꯥꯡꯕꯤꯔꯝꯃꯤ꯫ ꯅꯣꯡꯃ ꯚꯥꯁꯀꯔꯒꯤ ꯃꯅꯥꯛꯇ ꯑꯦꯟꯊꯣꯅꯤ ꯀꯧꯕ ꯃꯤꯑꯣꯏ ꯑꯃ ꯂꯥꯛꯇꯨꯅ ꯂꯨꯄꯥ ꯂꯥꯈ 2ꯒꯤ ꯂꯣꯟ ꯂꯧꯒꯦ ꯍꯥꯏꯔꯝꯃꯤ꯫ ꯃꯗꯨꯗ ꯚꯥꯁꯀꯔꯅ ꯁꯦꯀ꯭ꯌꯨꯔꯤꯇꯤꯒꯤ ꯑꯣꯏꯅ ꯕꯦꯡꯛꯇ ꯀꯔꯤ ꯊꯝꯒꯅꯤ ꯍꯥꯏꯅ ꯍꯪꯕꯗ, ꯑꯦꯟꯊꯣꯅꯤꯅ ꯕꯦꯡꯛꯇ ꯊꯝꯅꯅꯕ ꯀꯔꯤ ꯑꯃꯠꯇ ꯂꯩꯇꯦ ꯍꯥꯏꯅ ꯈꯨꯝꯂꯛꯏ꯫ ꯃꯗꯨꯗ ꯚꯥꯁꯀꯔꯅ ꯁꯦꯀ꯭ꯌꯨꯔꯤꯇꯤ ꯑꯣꯏꯅꯅꯕ ꯀꯔꯤ ꯑꯃꯠꯇ ꯊꯝꯗ꯭ꯔꯕꯗꯤ ꯂꯣꯟ ꯄꯤꯕ ꯌꯥꯔꯣꯏ ꯍꯥꯏꯅ ꯍꯥꯏ꯫ ꯃꯊꯪꯒꯤ ꯁꯤꯟꯗ ꯚꯥꯁꯀꯔꯒꯤ ꯂꯩꯀꯥꯏ ꯑꯗꯨꯒꯤ ꯃꯤꯑꯣꯏ ꯀꯌꯥꯒꯤ ꯄꯩꯁꯥ ꯚꯥꯁꯀꯔꯗ ꯇꯣꯟꯕꯅ ꯚꯥꯁꯀꯔꯅ ꯃꯤꯁꯤꯡ ꯑꯗꯨ ꯎꯗꯅꯕ ꯍꯣꯠꯅꯗꯨꯅ ꯌꯥꯝꯅ ꯋꯥꯅ ꯂꯩ꯫ ꯚꯥꯁꯀꯔꯒꯤ ꯃꯄꯥ ꯑꯗꯨ ꯃꯇꯝ ꯑꯃꯗ ꯆꯥꯔꯇꯔ ꯑꯦꯀꯥꯎꯟꯇꯦꯟꯠ ꯑꯣꯏꯔꯝꯃꯤ꯫ ꯑꯗꯨꯕꯨ ꯃꯃꯥꯟꯅꯕꯁꯤꯡꯅ ꯄꯩꯁꯥꯒꯤ ꯃꯔꯝꯗ ꯊꯣꯀꯥ ꯊꯣꯀꯤ ꯇꯧꯔꯝꯕꯒꯤ ꯗꯤꯄ꯭ꯔꯦꯁꯟ ꯑꯣꯏꯗꯨꯅ ꯀꯅꯥ ꯑꯃꯠꯇꯒ ꯋꯥ ꯁꯝꯅꯗꯅ ꯆꯥꯏ ꯊꯛꯇꯨꯅ ꯆꯧꯀ꯭ꯔꯤ ꯑꯃꯗ ꯈꯕꯔ ꯌꯦꯡꯗꯨꯅꯇ ꯑꯌꯥꯝꯕ ꯃꯇꯝꯗ ꯂꯩ꯫ ꯑꯗꯨꯒ ꯚꯥꯁꯀꯔꯒꯤ ꯃꯃꯥꯗꯤ ꯚꯥꯁꯀꯔꯅ ꯑꯉꯥꯡ ꯑꯣꯏꯔꯤꯉꯩ ꯄꯤꯛꯂꯤꯉꯩ ꯃꯇꯝꯗ ꯇꯥꯏꯕꯪꯄꯥꯜ ꯊꯥꯗꯣꯛꯈ꯭ꯔꯦ꯫ ꯃꯔꯝ ꯑꯁꯤꯅ ꯚꯥꯁꯀꯔꯅ ꯃꯅꯥꯎꯁꯤꯡꯒꯤ ꯑꯃꯗꯤ ꯌꯨꯝ ꯑꯗꯨꯒꯤ ꯑꯋꯥꯠ ꯑꯄꯥ ꯌꯦꯡꯗꯨꯅ ꯂꯥꯛꯈꯤ꯫ ꯑꯩꯈꯣꯏꯅ ꯋꯥꯔꯤ ꯑꯁꯤꯗꯒꯤ ꯈꯪꯏ ꯃꯗꯨꯗꯤ ꯁꯨꯃꯇꯤꯅ ꯃꯃꯥ ꯃꯄꯥꯒꯤ ꯑꯌꯥꯕ ꯌꯥꯎꯗꯅ ꯚꯥꯁꯀꯔꯒ ꯅꯨꯡꯁꯤꯅꯗꯨꯅ ꯂꯨꯍꯣꯡꯂꯛꯈꯤꯕꯅꯤ꯫ ꯁꯨꯃꯇꯤꯒꯤ ꯃꯃꯥ ꯃꯄꯥꯅ ꯚꯥꯁꯀꯔꯒꯤ ꯁꯦꯂꯔꯤ ꯄꯤꯛꯏ ꯍꯥꯏꯗꯨꯅ ꯌꯥꯈꯤꯗꯕꯅꯤ꯫ ꯁꯨꯃꯇꯤ ꯑꯃꯁꯨꯡ ꯚꯥꯁꯀꯔꯒꯤ ꯃꯆꯥꯅꯨꯄꯥ ꯑꯃꯁꯨ ꯂꯩꯖꯔꯝꯃꯤ꯫ ꯁꯨꯃꯇꯤꯅ ꯄꯥꯝꯖꯕꯗꯤ ꯚꯥꯁꯀꯔꯅ ꯕꯦꯡꯛꯇꯒꯤ ꯂꯣꯟ ꯂꯧꯔꯛꯇꯨꯅ ꯑꯆꯥꯔꯒꯤ ꯕꯤꯖꯤꯅꯦꯁ ꯍꯧꯗꯣꯛꯀꯦ ꯍꯥꯏꯕ ꯑꯁꯤꯅꯤ꯫ ꯑꯗꯨꯕꯨ ꯚꯥꯁꯀꯔꯅ ꯑꯍꯥꯟꯕꯗ ꯃꯥꯒꯤ ꯇꯣꯜꯂꯤꯕ ꯁꯦꯟꯐꯝꯁꯤꯡ ꯑꯁꯤ ꯍꯥꯟꯅ ꯑꯃꯨꯛꯇ ꯀꯣꯛꯊꯣꯛꯈꯤꯁꯤ ꯍꯥꯏꯅ ꯒ꯭ꯌꯥꯟ ꯇꯥꯍꯜꯂꯝꯃꯤ꯫ ꯅꯣꯡꯃ ꯑꯦꯟꯊꯣꯅꯤ ꯑꯃꯨꯛ ꯚꯥꯁꯀꯔꯒꯤ ꯃꯅꯥꯛꯇ ꯂꯣꯟ ꯂꯧꯅꯅꯕ ꯍꯥꯏꯗꯨꯅ ꯂꯥꯛꯏ꯫ ꯑꯗꯨꯒ ꯑꯦꯟꯊꯣꯅꯤꯅ ꯚꯥꯁꯀꯔꯗ ꯍꯥꯏꯔꯛꯏ, "ꯃꯂꯦꯁꯤꯌꯥꯗꯒꯤ ꯏꯟꯗꯤꯌꯥꯗ ꯖꯍꯥꯖ ꯑꯃ ꯂꯥꯛꯀꯗꯧꯔꯤ꯫ ꯃꯗꯨꯗ ꯑꯩꯅ ꯇꯤꯚꯤ ꯄꯨꯔꯛꯅꯕ ꯍꯥꯏꯈ꯭ꯔꯦ꯫ ꯑꯦꯃꯥꯎꯟ ꯇꯪꯈꯥꯏ ꯑꯃꯗꯤ ꯄꯤꯈ꯭ꯔꯕꯅꯤ, ꯂꯥꯈ 2.5ꯅꯤ꯫ ꯑꯗꯨꯒ ꯍꯧꯖꯤꯛ ꯑꯩꯉꯣꯟꯗ ꯂꯥꯈ 2 ꯋꯥꯠꯇꯨꯅ ꯂꯩꯔꯦ꯫ ꯀꯔꯤꯒꯨꯝꯕ ꯑꯩꯅ ꯑꯋꯥꯠꯄ ꯑꯦꯃꯥꯎꯟ ꯑꯁꯤ ꯄꯤꯈꯤꯗ꯭ꯔꯕꯗꯤ ꯇꯤꯚꯤꯁꯤꯡ ꯑꯗꯨ ꯐꯥꯖꯤꯟꯗꯨꯅ ꯊꯝꯈ꯭ꯔꯒꯅꯤ꯫ ꯑꯩꯅ ꯃꯈꯣꯏꯗ ꯑꯋꯥꯠꯄ ꯁꯦꯟꯐꯝ ꯑꯗꯨ ꯇꯤꯚꯤꯁꯤꯡ ꯗꯦꯂꯤꯚꯔꯤ ꯇꯧꯕꯒ ꯄꯤꯒꯦ ꯍꯥꯏꯅ ꯍꯥꯏꯅꯈ꯭ꯔꯕꯅꯤ꯫ ꯃꯔꯝ ꯑꯁꯤꯅ ꯅꯍꯥꯛꯅ ꯑꯩꯉꯣꯟꯗ ꯂꯥꯈ 2ꯒꯤ ꯂꯣꯟ ꯄꯤꯕꯤꯌꯨ꯫ ꯑꯩꯍꯥꯛ ꯁꯣꯏꯗꯅ ꯁꯦꯟꯐꯝ ꯑꯗꯨꯒꯤ ꯏꯟꯇꯔꯦꯁ ꯍꯥꯞꯇꯨꯅ ꯁꯤꯡꯖꯒꯦ꯫ ꯑꯩꯉꯣꯟꯗ ꯄꯩꯁꯥ ꯄꯤꯅꯤ ꯍꯥꯏꯔꯝꯕꯁꯤꯡ ꯑꯗꯨꯅ ꯍꯧꯖꯤꯛꯇꯤ ꯑꯃꯠꯇ ꯄꯤꯕꯤꯗ꯭ꯔꯦ꯫ ꯑꯗꯨꯅ ꯑꯩ ꯎꯄꯥꯏ ꯑꯃꯠꯇ ꯂꯩꯇ꯭ꯔꯗꯨꯅ ꯂꯥꯛꯆꯕꯅꯤ꯫ ꯍꯧꯖꯤꯛ ꯏꯟꯗꯤꯌꯥꯗ ꯇꯤꯚꯤꯒꯤ ꯗꯤꯃꯥꯟ ꯑꯁꯤ ꯌꯥꯝꯅ ꯋꯥꯡꯏ꯫" ꯑꯦꯟꯊꯣꯅꯤꯒꯤ ꯋꯥꯔꯤ ꯑꯁꯤ ꯇꯥꯔꯒ ꯁꯝꯕꯥꯅ ꯚꯥꯁꯀꯔꯗ ꯍꯥꯏꯔꯛꯏ, "ꯅꯪꯒꯤ ꯅꯁꯦꯟ ꯅꯨꯄꯥꯗꯨ ꯔꯤꯌꯦꯜ ꯏꯁꯇꯦꯠꯀꯤ ꯊꯕꯛ ꯇꯧꯏ ꯍꯥꯏꯗꯥꯏꯅꯦ? ꯃꯉꯣꯟꯗꯒꯤ ꯁꯦꯟꯐꯝ ꯑꯁꯤ ꯐꯪꯂꯕꯗꯤ ꯑꯦꯟꯊꯣꯅꯤꯒꯤ ꯕꯤꯖꯤꯅꯦꯁ ꯑꯁꯤꯗ ꯄ꯭ꯔꯣꯐꯤꯠ ꯑꯗꯨꯗꯒꯤ ꯑꯩꯈꯣꯏꯗꯁꯨ ꯈꯔ ꯀꯥꯔꯛꯂꯕꯗꯤ ꯀꯥꯟꯅꯒꯅꯤ꯫" ꯚꯥꯁꯀꯔꯅ ꯃꯥꯒꯤ ꯋꯥ ꯑꯁꯤ ꯇꯥꯔꯒ ꯈꯨꯝꯂꯛꯏ, "ꯐꯔꯦ, ꯑꯗꯨꯗꯤ ꯑꯩ ꯑꯃꯨꯛꯇ ꯋꯥꯔꯤ ꯁꯥꯟꯅꯈꯤꯒꯦ꯫" ꯃꯊꯪꯒꯤ ꯁꯤꯟꯗ ꯄꯇꯦꯜ ꯀꯧꯕ ꯃꯤꯑꯣꯏ ꯑꯃꯅ ꯚꯥꯁꯀꯔꯕꯨ ꯊꯠꯇꯨꯅ ꯃꯤꯌꯥꯝ ꯃꯃꯥꯡꯗ ꯐꯨꯔꯤꯠ ꯁꯦꯒꯥꯏꯗꯨꯅ ꯏꯀꯥꯏꯕ ꯄꯤꯔꯝꯃꯤ꯫ ꯑꯗꯨꯒ ꯚꯥꯁꯀꯔꯒꯤ ꯃꯣꯇꯣꯔ ꯑꯗꯨꯁꯨ ꯂꯧꯗꯨꯅ ꯍꯥꯏꯔꯛꯏ, "ꯅꯪꯅ ꯂꯧꯈꯤꯕ ꯁꯦꯟꯐꯝ ꯑꯗꯨ ꯄꯨꯔꯛꯂꯒ ꯅꯪꯒꯤ ꯒꯥꯔꯤ ꯑꯁꯤ ꯂꯧꯕ ꯂꯥꯛꯎ꯫" ꯑꯁꯨꯝꯅ ꯍꯥꯏꯔꯝꯂꯒ ꯒꯥꯔꯤ ꯑꯗꯨꯁꯨ ꯄꯨꯕꯤꯗꯨꯅ ꯆꯠꯈꯤ꯫ ꯚꯥꯁꯀꯔ ꯎꯄꯥꯏ ꯂꯩꯇꯅ ꯌꯥꯝꯅ ꯅꯤꯡꯕ ꯀꯥꯏꯅ ꯑꯗꯨꯃꯛ ꯂꯩꯍꯧꯈꯤ꯫ ꯃꯊꯪꯒꯤ ꯅꯨꯃꯤꯠꯇ ꯚꯥꯁꯀꯔ ꯑꯣꯇꯣ ꯇꯣꯡꯅꯅꯕ ꯄꯩꯁꯥ ꯂꯩꯇ꯭ꯔꯗꯨꯅ ꯃꯈꯣꯡꯅ ꯑꯣꯏꯅ ꯑꯣꯐꯤꯁ, ꯍꯥꯏꯕꯗꯤ ꯃꯥꯒꯤ ꯊꯕꯛ ꯇꯧꯐꯝ ꯕꯦꯡꯛ ꯑꯗꯨꯗ ꯂꯥꯛꯈꯤ꯫ ꯚꯥꯁꯀꯔꯅ ꯕꯦꯡꯛ ꯌꯧꯔꯛꯄꯗ ꯌꯥꯝꯅ ꯉꯛꯄ ꯊꯧꯗꯣꯛ ꯑꯃꯁꯨ ꯊꯣꯛꯂꯝꯃꯤ꯫ ꯃꯗꯨꯗꯤ ꯚꯥꯁꯀꯔꯗ ꯐꯪꯒꯗꯕ ꯄ꯭ꯔꯃꯣꯁꯟ ꯑꯗꯨ ꯑꯇꯣꯞꯄ ꯃꯤꯑꯣꯏ ꯑꯃꯗ ꯑꯣꯏꯅ ꯐꯪꯈꯤ꯫ ꯕꯦꯡꯛ ꯑꯁꯤꯗ ꯊꯕꯛ ꯇꯧꯔꯤꯕ ꯃꯤꯄꯨꯝ ꯈꯨꯗꯤꯡꯃꯛꯅꯁꯨ ꯄ꯭ꯔꯃꯣꯁꯟ ꯑꯁꯤ ꯚꯥꯁꯀꯔꯅ ꯐꯪꯒꯅꯤ ꯍꯥꯏꯅ ꯈꯟꯅꯔꯝꯕꯅꯤ꯫ ꯑꯗꯨꯕꯨ ꯚꯥꯁꯀꯔꯅ ꯐꯪꯗꯕ ꯑꯗꯨꯗ ꯅꯨꯡꯉꯥꯏꯔꯝꯗꯦ꯫ ꯊꯧꯗꯣꯛ ꯑꯁꯤꯗ ꯚꯥꯁꯀꯔꯅ ꯌꯥꯝꯅ ꯅꯨꯡꯉꯥꯏꯇꯅ ꯃꯦꯅꯦꯖꯔꯒꯤ ꯃꯅꯥꯛꯇ ꯆꯪꯂꯛꯇꯨꯅ ꯍꯥꯏꯔꯛꯏ, "ꯁꯥꯔ, ꯑꯩ ꯃꯐꯝ ꯑꯁꯤꯗ ꯑꯍꯤꯡ ꯅꯨꯡꯊꯤꯜ ꯈꯥꯏꯗꯅ ꯃꯇꯝ ꯆꯥꯅ ꯊꯕꯛꯁꯤꯡ ꯇꯧꯈꯤꯕꯅꯤ, ꯑꯗꯨꯒ Best Employment of the Yearꯁꯨ ꯑꯩꯅ ꯑꯣꯏꯔꯤꯕꯅꯤ꯫ ꯊꯥ ꯈꯨꯗꯤꯡꯒꯤ ꯑꯩꯒꯤ ꯇꯥꯔꯒꯦꯠ ꯑꯗꯨꯁꯨ ꯃꯄꯨꯡ ꯐꯥꯅ ꯇꯧꯗꯨꯅ ꯁꯕꯃꯤꯠ ꯇꯧꯔꯤꯕꯅꯤ꯫ ꯑꯗꯨꯕꯨ ꯁꯥꯔꯁꯨ ꯕꯦꯡꯒꯥꯂꯤ ꯑꯣꯏ ꯍꯥꯏꯗꯨꯅ ꯑꯩꯅ ꯐꯪꯒꯗꯕ ꯄ꯭ꯔꯣꯃꯣꯁꯟ ꯑꯗꯨ ꯕꯦꯡꯒꯥꯂꯤ ꯃꯆꯥ ꯑꯃꯗ ꯄꯤꯈ꯭ꯔꯤꯕ ꯑꯁꯤꯗꯤ ꯌꯥꯝꯅ ꯅꯨꯡꯉꯥꯏꯖꯗꯦ꯫" ꯋꯥꯍꯩ ꯑꯁꯤ ꯇꯥꯔꯒ ꯃꯦꯅꯦꯖꯔ ꯑꯗꯨ ꯌꯥꯝꯅ ꯁꯥꯎꯅ ꯂꯦꯞꯈꯠꯂꯛꯇꯨꯅ ꯍꯥꯏꯔꯛꯏ, "ꯑꯩꯅ ꯃꯤꯁꯛ ꯑꯗꯨ ꯕꯦꯡꯒꯥꯂꯤꯅꯤ ꯍꯥꯏꯗꯨꯅ ꯄ꯭ꯔꯣꯃꯣꯁꯟ ꯄꯤꯕ ꯅꯠꯇꯦ꯫ ꯃꯥꯒꯤ ꯊꯕꯛꯇ ꯃꯇꯤꯛ ꯆꯥꯏ ꯈꯟꯗꯨꯅ ꯄꯤꯕꯅꯤ꯫ ꯅꯪꯗꯤ ꯀꯁꯇꯃꯔꯒꯤ ꯑꯦꯄ꯭ꯂꯤꯀꯦꯁꯟ ꯐꯣꯔꯝ ꯃꯦꯟꯗꯨꯅ ꯅꯪꯒꯤ ꯐꯨꯔꯤꯈꯥꯎ ꯊꯟꯅ ꯄꯩꯁꯥ ꯇꯥꯜꯂꯤꯕ ꯅꯠꯇ꯭ꯔꯥ? ꯄꯥꯎ ꯑꯁꯤ ꯖꯦꯅꯦꯔꯦꯜ ꯃꯦꯅꯦꯖꯔꯅ ꯈꯪꯂꯕꯗꯤ ꯅꯪꯅ ꯇꯧꯔꯤꯕ ꯊꯕꯛ ꯑꯁꯤꯗꯒꯤꯁꯨ ꯅꯍꯥꯟꯅ ꯂꯧꯊꯣꯛꯈ꯭ꯔꯒꯗꯕꯅꯤ꯫ ꯅꯠꯇ꯭ꯔꯒ ꯑꯩꯅ ꯅꯪꯒꯤ ꯀꯝꯄ꯭ꯂꯦꯟ ꯑꯁꯤ ꯖꯦꯅꯦꯔꯦꯜ ꯃꯦꯅꯦꯖꯔꯗ ꯇꯧꯈꯣ ꯍꯥꯏꯕ꯭ꯔꯣ?" ꯋꯥꯍꯩ ꯑꯁꯤ ꯇꯥꯔꯒ ꯚꯥꯁꯀꯔꯅ ꯃꯈꯨꯠ ꯂꯣꯟꯅꯗꯨꯅ ꯕꯦꯡꯛ ꯃꯦꯅꯦꯖꯔ ꯑꯗꯨꯗ ꯍꯥꯏꯔꯛꯏ, "ꯁꯥꯔ, ꯃꯗꯨꯗꯗꯤ ꯇꯧꯕꯤꯒꯅꯨ꯫ ꯑꯩ ꯂꯥꯟꯈ꯭ꯔꯦ꯫" ꯊꯧꯗꯣꯛ ꯑꯁꯤ ꯕꯦꯡꯛ ꯑꯁꯤꯒꯤ ꯊꯧꯃꯤꯁꯤꯡ ꯑꯗꯨꯁꯨ ꯂꯣꯏꯅ ꯌꯦꯡꯅꯔꯝꯃꯤ꯫ ꯉꯥꯏꯍꯥꯛ ꯂꯩꯔꯒ ꯚꯥꯁꯀꯔ ꯍꯥꯟꯅꯒꯨꯝꯅ ꯑꯃꯨꯛ ꯃꯁꯥꯒꯤ ꯃꯊꯧ ꯇꯧꯗꯨꯅ ꯕꯦꯡꯛ ꯑꯁꯤꯗ ꯂꯩ꯫ ꯅꯨꯃꯤꯗꯥꯡ ꯋꯥꯏꯔꯝ ꯑꯃ ꯚꯥꯁꯀꯔꯒ ꯁꯝꯕꯥꯒ ꯀꯦꯐꯦ ꯑꯃꯗ ꯆꯥ ꯊꯛꯃꯤꯟꯅꯗꯨꯅ ꯂꯩꯔꯤꯉꯩꯗ ꯑꯦꯟꯊꯣꯅꯤ ꯂꯥꯛꯇꯨꯅ ꯄꯩꯁꯥ ꯑꯗꯨ ꯄꯤꯔꯛꯅꯕ ꯚꯥꯁꯀꯔꯗ ꯍꯥꯏꯖꯔꯝꯃꯤ꯫ ꯃꯁꯤꯒ ꯏꯔꯣꯏꯅꯅ ꯑꯦꯟꯊꯣꯅꯤꯅ ꯚꯥꯁꯀꯔꯗ ꯍꯥꯏꯔꯛꯏ, "ꯁꯥꯔ, ꯉꯁꯤꯅ ꯑꯔꯣꯏꯕ ꯅꯨꯃꯤꯠꯅꯤ꯫ ꯉꯁꯤ ꯁꯦꯟꯐꯝ ꯑꯗꯨ ꯄꯤꯍꯧꯗ꯭ꯔꯕꯗꯤ ꯇꯤꯚꯤꯁꯤꯡ ꯑꯗꯨ ꯑꯇꯣꯞꯄꯗ ꯂꯣꯏꯅ ꯄꯤꯊꯣꯛꯈ꯭ꯔꯒꯅꯤ꯫ ꯑꯩꯒꯤ ꯄꯤꯈꯤꯕ ꯁꯦꯟꯐꯝ ꯑꯗꯨꯁꯨ ꯂꯣꯏꯅ ꯃꯥꯡꯈ꯭ꯔꯒꯅꯤ꯫" ꯋꯥꯍꯩ ꯑꯁꯤ ꯇꯥꯔꯒ ꯚꯥꯁꯀꯔꯅ ꯃꯥꯒꯤ ꯕꯦꯒꯇꯒꯤ ꯂꯥꯈ 2 ꯑꯗꯨ ꯂꯧꯊꯣꯔꯛꯇꯨꯅ ꯑꯦꯟꯊꯣꯅꯤꯒꯤ ꯃꯈꯨꯠꯇ ꯁꯤꯟꯅꯔꯝꯃꯤ꯫ ꯃꯇꯧ ꯑꯁꯤꯗ ꯁꯝꯕꯥꯗꯤ ꯌꯥꯝꯅ ꯉꯛꯂꯗꯨꯅ ꯍꯪꯂꯛꯏ, "ꯅꯪꯗꯤ ꯑꯁꯨꯛ ꯌꯥꯝꯕ ꯁꯦꯟꯐꯝꯁꯤ ꯀꯗꯥꯏꯗꯒꯤ ꯊꯧꯔꯥꯡ ꯇꯧꯔꯛꯄꯅꯣ?" ꯚꯥꯁꯀꯔꯅ ꯁꯦꯟꯐꯝ ꯑꯗꯨ ꯕꯦꯡꯛꯀꯤ ꯂꯣꯀꯔꯗ ꯊꯝꯂꯝꯗꯅ ꯃꯥꯒꯤ ꯕꯦꯒꯇ ꯍꯥꯞꯇꯨꯅ ꯄꯨꯔꯛꯈꯤꯕꯅꯤ꯫ ꯃꯔꯝꯗꯤ ꯅꯨꯃꯤꯠ ꯑꯁꯤ ꯐ꯭ꯔꯥꯏꯗꯦ ꯑꯣꯏꯕꯅ ꯁꯦꯇꯔꯗꯦꯒ ꯁꯟꯗꯦꯒ ꯕꯦꯡꯛ ꯁꯨꯇꯤ ꯂꯩꯕꯅ ꯅꯨꯃꯤꯠ ꯅꯤꯅꯤ ꯑꯁꯤꯗ ꯑꯦꯟꯊꯣꯅꯤꯅ ꯇꯤꯚꯤꯁꯤꯡ ꯑꯗꯨ ꯌꯣꯟꯗꯨꯅ ꯄꯩꯁꯥ ꯄꯤꯔꯛꯄꯒ ꯕꯦꯡꯛꯀꯤ ꯂꯣꯀꯔꯗ ꯑꯃꯨꯛ ꯊꯝꯈꯤꯒꯦ ꯍꯥꯏꯅ ꯈꯟꯗꯨꯅ ꯂꯧꯊꯣꯔꯛꯈꯤꯕꯅꯤ꯫ ꯋꯥꯔꯤ ꯑꯁꯤ ꯇꯥꯔꯒ ꯁꯝꯕꯥ ꯑꯃꯁꯨꯡ ꯑꯦꯟꯊꯣꯅꯤ ꯌꯥꯝꯅ ꯉꯛꯂꯝꯃꯤ꯫ ꯚꯥꯁꯀꯔꯅ ꯑꯃꯨꯛ ꯍꯥꯏꯔꯛꯏ, "ꯑꯁꯨꯛ ꯌꯥꯝꯅ ꯋꯥꯔꯕ ꯄꯨꯟꯁꯤ ꯑꯁꯤꯗ ꯑꯋꯥꯕ ꯀꯌꯥꯝ ꯈꯥꯡꯈꯤꯒꯅꯤ? ꯕꯦꯡꯛꯇꯒꯤ ꯊꯕꯛ ꯇꯠꯂꯕꯁꯨ ꯑꯩ ꯌꯥꯔꯦ꯫" ꯚꯥꯁꯀꯔꯒꯤ ꯊꯃꯣꯏ ꯁꯣꯛꯄ ꯋꯥꯍꯩꯁꯤꯡ ꯑꯁꯤ ꯇꯥꯔꯒ ꯑꯦꯟꯊꯣꯅꯤꯅ ꯈꯨꯝꯂꯛꯏ, "ꯍꯧꯖꯤꯛ ꯏꯟꯗꯤꯌꯥꯗ ꯇꯤꯚꯤꯒꯤ ꯗꯤꯃꯥꯟ ꯑꯁꯤ ꯈ꯭ꯋꯥꯏꯗꯒꯤ ꯋꯥꯡꯂꯤꯕꯅꯤ꯫ ꯑꯗꯨꯕꯨ ꯑꯇꯣꯞꯄ ꯀꯟꯇ꯭ꯔꯤꯗꯒꯤ ꯄꯨꯔꯛꯄꯅ ꯇꯦꯛꯁ ꯌꯥꯝꯅꯁꯨ ꯋꯥꯡꯏ꯫ ꯃꯔꯝ ꯑꯁꯤꯅ ꯇꯤꯚꯤ ꯑꯃꯒꯤ ꯃꯃꯜ 30,000ꯃꯨꯛ ꯆꯤꯡꯏ꯫ ꯑꯗꯨꯕꯨ ꯑꯩꯈꯣꯏꯅ ꯇ꯭ꯔꯤꯛ ꯑꯃ ꯇꯧꯔꯕꯗꯤ ꯇꯦꯛꯁꯁꯤꯡ ꯑꯁꯤ ꯌꯥꯝꯗꯅ ꯊꯕꯛ ꯄꯨꯝꯅꯃꯛ ꯄꯥꯡꯊꯣꯛꯄ ꯌꯥꯒꯅꯤ꯫ ꯏꯟꯗꯤꯌꯥꯗ ꯁ꯭ꯄꯦꯌꯔ ꯄꯥꯔꯠꯁꯤꯡ ꯏꯝꯄꯣꯔꯠ ꯇꯧꯕꯗ ꯇꯦꯛꯁ ꯑꯃꯠꯇ ꯂꯧꯗꯦ꯫ ꯃꯔꯝ ꯑꯁꯤꯅ ꯑꯩꯈꯣꯏꯅ ꯁ꯭ꯄꯦꯌꯔ ꯄꯥꯔꯠꯁꯤꯡꯒꯤ ꯃꯤꯡꯗ ꯇꯤꯚꯤ ꯏꯝꯄꯣꯔꯠ ꯇꯧꯁꯤ꯫ ꯃꯁꯤ ꯌꯥꯅꯅꯕ ꯄꯣꯔꯠꯀꯤ ꯑꯣꯐꯤꯁꯔꯁꯤꯡꯗ ꯄꯩꯁꯥ ꯈꯔ ꯄꯤꯊꯣꯛꯈꯤꯁꯤ꯫ ꯑꯁꯨꯝꯅ ꯇꯧꯔꯕꯗꯤ 30,000ꯒꯤ ꯇꯤꯚꯤ ꯑꯗꯨ 12,000ꯗ ꯂꯧꯕ ꯌꯥꯔꯒꯅꯤ꯫ ꯇꯤꯚꯤ 12,000ꯗ ꯂꯧꯕ ꯑꯗꯨ ꯑꯩꯈꯣꯏꯅ ꯁꯔꯨꯛ ꯑꯃ ꯍꯥꯞꯀꯠꯇꯨꯅ 24,000ꯗ ꯌꯣꯜꯂꯕꯁꯨ ꯃꯤꯌꯥꯝꯅ ꯍꯣꯡꯂꯦ ꯍꯥꯏꯗꯨꯅ ꯃꯨꯟꯅꯔꯒꯅꯤ꯫ ꯁꯦꯟꯗꯣꯡꯁꯨ ꯌꯥꯝꯅ ꯐꯪꯒꯅꯤ꯫" ꯑꯦꯟꯊꯣꯅꯤꯒꯤ ꯌꯥꯝꯅ ꯐꯖꯔꯕ ꯑꯥꯏꯗꯤꯌꯥ ꯑꯁꯤꯗ ꯃꯈꯣꯏ ꯌꯥꯝꯅ ꯍꯔꯥꯎꯅꯔꯝꯃꯤ꯫ ꯃꯊꯪꯒꯤ ꯅꯨꯃꯤꯠꯇ ꯚꯥꯁꯀꯔꯅ ꯊꯦꯡꯂꯕ ꯐꯥꯎꯕ ꯌꯥꯝꯅ ꯋꯥꯅ ꯑꯦꯟꯊꯣꯅꯤ ꯑꯃꯁꯨꯡ ꯁꯝꯕꯥꯕꯨ ꯍꯜꯂꯛꯄ ꯉꯥꯏꯗꯨꯅ ꯂꯩꯔꯝꯃꯤ꯫ ꯉꯥꯏꯍꯥꯛ ꯂꯩꯔꯒ ꯑꯦꯟꯊꯣꯅꯤ ꯑꯃꯁꯨꯡ ꯁꯝꯕꯥ ꯚꯥꯁꯀꯔꯒꯤ ꯃꯅꯥꯛꯇ ꯂꯥꯛꯂꯝꯃꯤ꯫ ꯑꯗꯨꯒ ꯁꯝꯕꯥꯅ ꯍꯥꯏꯔꯛꯏ, "ꯑꯩꯈꯣꯏꯗꯤ ꯄꯨꯝꯂꯣꯏ ꯂꯣꯏꯔꯦ꯫" ꯋꯥꯍꯩ ꯑꯁꯤ ꯇꯥꯕꯗ ꯚꯥꯁꯀꯔ ꯌꯥꯝꯅ ꯃꯤꯄꯥꯏꯔꯝꯃꯤ꯫ ꯑꯗꯨꯒ ꯑꯦꯟꯊꯣꯅꯤꯅ ꯑꯃꯨꯛ ꯅꯣꯛꯂꯒ ꯍꯥꯏꯔꯛꯏ, "ꯁꯥꯔ, ꯑꯩꯈꯣꯏꯒꯤ ꯇꯤꯚꯤ ꯄꯨꯝꯅꯃꯛ ꯂꯣꯏꯅ ꯌꯣꯟꯕ ꯂꯣꯏꯈ꯭ꯔꯦ꯫ ꯁꯥꯔꯒꯤ ꯂꯥꯛ 2 ꯑꯗꯨ ꯁꯤꯗ ꯂꯩꯔꯦ꯫ ꯑꯗꯣ ꯁꯥꯔꯒꯤ ꯑꯍꯦꯟꯕ ꯑꯊꯨꯡꯕ ꯁꯔꯨꯛꯁꯨ ꯌꯥꯎꯔꯕꯅꯤ꯫" ꯑꯁꯨꯝꯅ ꯍꯥꯏꯗꯨꯅ ꯑꯦꯟꯊꯣꯅꯤꯅ ꯚꯥꯁꯀꯔꯒꯤ ꯃꯈꯨꯠꯇ ꯁꯦꯟꯐꯝꯁꯤꯡ ꯑꯗꯨ ꯁꯤꯟꯅꯔꯝꯃꯤ꯫ ꯚꯥꯁꯀꯔ ꯌꯥꯝꯅ ꯍꯔꯥꯎꯖꯔꯝꯃꯤ, ꯃꯔꯝꯗꯤ ꯅꯨꯃꯤꯠ ꯑꯁꯤꯗ ꯃꯥꯅ ꯕꯦꯡꯛꯇꯒꯤ ꯂꯧꯊꯣꯛꯈꯤꯕ ꯁꯦꯟꯐꯝ ꯑꯗꯨ ꯐꯪꯗ꯭ꯔꯕꯗꯤ ꯊꯕꯛ ꯇꯠꯄꯗ ꯅꯠꯇꯅ ꯍꯦꯟꯅ ꯑꯋꯥꯕ ꯇꯥꯒꯗꯧꯔꯤꯕꯅꯤ꯫ ꯑꯦꯟꯊꯣꯅꯤꯅ ꯚꯥꯁꯀꯔꯗ ꯊꯥꯒꯠꯄ ꯐꯣꯡꯗꯣꯛꯂꯝꯃꯤ, ꯃꯔꯝꯗꯤ ꯚꯥꯁꯀꯔꯅ ꯃꯍꯥꯛꯄꯨ ꯊꯥꯖꯗꯨꯅ ꯁꯦꯟꯐꯝ ꯑꯗꯨ ꯄꯤꯔꯛꯈꯤꯕꯒꯤꯗꯃꯛꯇ꯫ ꯃꯊꯪꯒꯤ ꯅꯨꯃꯤꯠ ꯑꯁꯤ ꯃꯟꯗꯦ ꯑꯣꯏꯗꯨꯅ ꯚꯥꯁꯀꯔꯅ ꯑꯌꯨꯛ ꯉꯟꯅ ꯕꯦꯡꯛꯇ ꯂꯥꯛꯇꯨꯅ ꯂꯥꯛ 2 ꯑꯗꯨ ꯂꯣꯀꯔꯗ ꯍꯥꯞꯆꯤꯟꯈꯤ꯫ ꯑꯁꯨꯝꯅ ꯊꯧꯗꯣꯛ ꯑꯁꯤꯗꯒꯤ ꯚꯥꯁꯀꯔ, ꯁꯝꯕꯥ ꯑꯃꯁꯨꯡ ꯑꯦꯟꯊꯣꯅꯤ ꯃꯈꯣꯏ ꯑꯍꯨꯝ ꯄꯥꯔꯠꯅꯔ ꯑꯣꯏꯔꯝꯃꯤ꯫ ꯚꯥꯁꯀꯔꯅ ꯕꯦꯡꯛꯇꯒꯤ ꯂꯣꯟꯅ ꯄꯩꯁꯥ ꯂꯧꯊꯣꯛꯇꯨꯅ ꯑꯦꯟꯊꯣꯅꯤꯗ ꯄꯤꯔꯒ ꯑꯦꯟꯊꯣꯅꯤꯅ ꯇꯤꯚꯤ ꯏꯝꯄꯣꯔꯠ ꯇꯧꯗꯨꯅ ꯑꯇꯣꯡꯕ ꯄꯩꯁꯥꯁꯤꯡ ꯑꯗꯨ ꯃꯈꯣꯏ ꯑꯍꯨꯝ ꯌꯦꯟꯅꯔꯝꯃꯤ꯫ ꯃꯈꯣꯏꯅ ꯄꯣꯔꯠꯀꯤ ꯑꯣꯐꯤꯁꯔꯁꯤꯡ ꯑꯗꯨꯒꯁꯨ ꯁꯛ ꯈꯪꯅꯗꯨꯅ ꯄꯥꯔꯇꯤꯁꯨ ꯄꯨꯟꯅ ꯇꯧꯗꯨꯅ ꯄꯨꯜꯂꯝꯃꯤ꯫ ꯊꯧꯗꯣꯛꯁꯤꯡ ꯑꯁꯤꯗꯒꯤ ꯇꯞꯅ ꯇꯞꯅ ꯚꯥꯁꯀꯔꯒꯤ ꯇꯣꯜꯂꯝꯕ ꯄꯩꯁꯥꯁꯤꯡ ꯑꯗꯨꯁꯨ ꯄꯨꯝꯅꯃꯛ ꯁꯤꯡꯗꯣꯛꯈꯤ꯫ ꯚꯥꯁꯀꯔꯒꯤ ꯑꯑꯣꯟꯕ ꯃꯇꯧ ꯑꯁꯤ ꯎꯔꯒ ꯁꯨꯃꯇꯤꯅ ꯑꯔꯥꯟꯕ ꯊꯕꯛ ꯇꯧꯔꯕ꯭ꯔꯥ ꯍꯥꯏꯅ ꯆꯤꯡꯅꯔꯝꯃꯤ꯫ ꯚꯥꯁꯀꯔꯅ ꯁꯨꯃꯇꯤꯒꯤ ꯆꯤꯡꯅꯕ ꯑꯗꯨ ꯀꯣꯛꯅꯅꯕ ꯍꯥꯏꯗꯨꯅ ꯃꯃꯥꯟꯅꯕꯁꯤꯡꯒ ꯄꯨꯟꯗꯨꯅ ꯕꯤꯖꯤꯅꯦꯁ ꯇꯧꯔꯤ ꯍꯥꯏꯅ ꯍꯥꯏꯔꯝꯃꯤ꯫ ꯃꯊꯪꯒꯤ ꯁꯤꯟꯗ ꯚꯥꯁꯀꯔꯅ ꯃꯆꯥꯅꯨꯄꯥꯒꯤ ꯕꯥꯔꯊꯗꯦ ꯄꯥꯔꯇꯤ ꯑꯃ ꯌꯥꯝꯅ ꯆꯥꯎꯅ ꯁꯤꯜꯂꯤ꯫ ꯚꯥꯁꯀꯔꯒꯤ ꯃꯇꯧ ꯑꯁꯤꯗ ꯃꯈꯣꯏꯒꯤ ꯃꯔꯤ ꯃꯇꯥ ꯄꯨꯝꯅꯃꯛ ꯌꯥꯝꯅ ꯉꯛꯂꯛꯄ ꯐꯥꯎꯅꯔꯝꯃꯤ꯫ ꯄꯥꯔꯇꯤ ꯑꯁꯤꯗ ꯁꯝꯕꯥ ꯑꯃꯁꯨꯡ ꯑꯦꯟꯊꯣꯅꯤꯁꯨ ꯂꯥꯛꯏ꯫ ꯑꯦꯟꯊꯣꯅꯤꯅ ꯚꯥꯁꯀꯔ ꯑꯃꯁꯨꯡ ꯁꯝꯕꯥꯗ ꯍꯥꯏꯔꯛꯏ, "ꯑꯃꯦꯔꯤꯀꯥꯗ ꯑꯩꯒꯤ ꯏꯆꯥꯅꯨꯄꯥ ꯑꯗꯨ ꯖꯣꯕ ꯐꯪꯂꯦ꯫ ꯏꯆꯥꯅꯨꯄꯥꯅ ꯑꯩꯕꯨꯁꯨ ꯑꯃꯦꯔꯤꯀꯥꯗ ꯂꯥꯛꯅꯕ ꯍꯥꯏꯔꯛꯂꯦ꯫ ꯑꯩꯅ ꯃꯐꯝ ꯑꯗꯨꯗ ꯆꯠꯈ꯭ꯔꯕꯗꯤ ꯑꯩꯒꯤ ꯕꯤꯖꯤꯅꯦꯁ ꯑꯁꯤ ꯄꯨꯝꯅꯃꯛ ꯂꯦꯞꯈ꯭ꯔꯒꯅꯤ꯫ ꯑꯩꯅ ꯉꯁꯤ ꯐꯥꯎꯕ ꯇꯥꯜꯂꯛꯂꯤꯕ ꯁꯦꯟꯐꯝꯁꯤꯡ ꯑꯗꯨ ꯏꯆꯥꯅꯨꯄꯥ ꯑꯗꯨꯒꯤ ꯃꯍꯩ ꯇꯝꯅꯕꯒꯤꯅꯤ꯫ ꯍꯧꯖꯤꯛꯇꯤ ꯃꯗꯨꯒꯤ ꯃꯊꯧ ꯇꯥꯗ꯭ꯔꯦ꯫ ꯑꯩꯉꯣꯟꯗ ꯂꯨꯄꯥ ꯑꯃꯠꯇꯁꯨ ꯂꯦꯝꯍꯧꯗ꯭ꯔꯦ꯫ ꯑꯗꯨꯅ ꯑꯩꯅ ꯑꯃꯦꯔꯤꯀꯥ ꯆꯠꯇ꯭ꯔꯤꯉꯩꯁꯤꯗ ꯑꯩꯈꯣꯏ ꯑꯍꯨꯝ ꯌꯥꯝꯅ ꯆꯥꯎꯕ ꯗꯤꯜ ꯑꯃ ꯇꯧꯁꯤ꯫ ꯃꯗꯨꯒꯤ ꯑꯇꯣꯡꯕ ꯄꯩꯁꯥꯁꯤꯡ ꯑꯗꯨ ꯑꯩꯈꯣꯏ ꯑꯍꯨꯝ ꯌꯦꯟꯅꯁꯤ꯫ ꯃꯗꯨꯒꯤ ꯄꯩꯁꯥ ꯑꯗꯨꯅ ꯑꯩꯁꯨ ꯑꯃꯦꯔꯤꯀꯥꯗ ꯇꯧꯕ ꯌꯥꯕ ꯕꯤꯖꯤꯅꯦꯁ ꯑꯃ ꯇꯧꯔꯨꯔꯒꯦ꯫" ꯑꯦꯟꯊꯣꯅꯤꯅ ꯑꯃꯨꯛ ꯃꯈꯥ ꯇꯥꯅ ꯍꯥꯏꯔꯛꯏ, "ꯃꯊꯪꯒꯤ ꯆꯌꯣꯜ ꯑꯁꯤꯗ ꯗꯨꯕꯥꯏꯗ ꯌꯥꯝꯅ ꯇꯥꯡꯕ ꯒꯥꯔꯤ ꯑꯍꯨꯝ ꯂꯥꯛꯀꯗꯧꯔꯤ꯫ ꯒꯥꯔꯤꯁꯤꯡ ꯑꯗꯨꯒꯤ ꯆꯦ ꯆꯥꯡ ꯑꯃꯠꯇ ꯌꯥꯎꯗꯦ꯫ ꯀꯔꯤꯒꯨꯝꯕ ꯑꯩꯈꯣꯏꯅ ꯒꯥꯔꯤꯁꯤꯡ ꯑꯗꯨ ꯂꯧꯗꯨꯅ ꯗꯤꯂꯔꯗ ꯌꯣꯜꯂꯕꯗꯤ ꯑꯩꯈꯣꯏꯒꯤ ꯄꯨꯟꯁꯤ ꯑꯁꯤ ꯑꯑꯣꯟꯕ ꯑꯃ ꯑꯣꯏꯈ꯭ꯔꯒꯅꯤ꯫ ꯃꯁꯤꯒꯤ ꯗꯤꯜ ꯑꯁꯤꯒꯤ ꯑꯣꯏꯅ ꯑꯩꯈꯣꯏꯗ ꯂꯥꯈ 10ꯒꯤ ꯃꯊꯧ ꯇꯥꯏ꯫ ꯑꯩꯈꯣꯏꯅ ꯈꯪꯏ ꯃꯗꯨꯗꯤ ꯃꯇꯝ ꯑꯁꯤꯗ ꯂꯨꯄꯥ ꯂꯥꯈ 1ꯒꯤ ꯃꯃꯜ ꯑꯗꯨ ꯌꯥꯝꯅ ꯌꯥꯝꯃꯤ ꯍꯥꯏꯕ꯫ ꯚꯥꯁꯀꯔꯅ ꯑꯦꯟꯊꯣꯅꯤꯒꯤ ꯄ꯭ꯂꯥꯟꯁꯤꯡ ꯑꯁꯤ ꯂꯣꯏꯅ ꯇꯥꯔꯒ ꯂꯨꯄꯥ ꯂꯥꯈ 10 ꯍꯥꯏꯕ ꯑꯗꯨꯗ ꯉꯛꯇꯨꯅ ꯈꯨꯝꯂꯛꯏ, "ꯀꯔꯤ ꯍꯥꯏꯕ? ꯂꯥꯈ 1 2ꯁꯨ ꯅꯠꯇꯕ ꯂꯥꯈ 10? ꯂꯥꯈ 10 ꯑꯁꯤꯗꯤ ꯌꯥꯝꯅ ꯌꯥꯝꯕ ꯁꯦꯟꯐꯝꯅꯤ꯫ ꯕꯦꯡꯛꯅ ꯁꯣꯏꯗꯅ ꯆꯤꯡꯅꯒꯅꯤ꯫ ꯀꯃꯥꯏ ꯇꯧꯒꯅꯤ?" ꯑꯁꯨꯝꯅ ꯍꯥꯏꯗꯨꯅ ꯋꯥꯈꯜ ꯉꯥꯏꯍꯥꯛ ꯈꯜꯂꯗꯨꯅ ꯚꯥꯁꯀꯔꯅ ꯄ꯭ꯂꯥꯟ ꯑꯗꯨ ꯇꯧꯔꯁꯤ ꯍꯥꯏꯅ ꯃꯈꯣꯏ ꯑꯍꯨꯝ ꯌꯥꯅꯔꯝꯃꯤ꯫ ꯃꯊꯪꯒꯤ ꯁꯤꯟꯗ ꯚꯥꯁꯀꯔꯅ ꯎꯄꯥꯏ ꯑꯃ ꯇꯧꯗꯨꯅ ꯕꯦꯡꯛꯇꯒꯤ ꯂꯥꯈ 10 ꯑꯗꯨ ꯂꯧꯊꯣꯔꯛꯇꯨꯅ ꯑꯦꯟꯊꯣꯅꯤꯗ ꯄꯤꯔꯝꯃꯤ꯫ ꯃꯈꯣꯏꯅ ꯄꯣꯠ ꯑꯗꯨꯗ ꯗꯦꯂꯤꯚꯔꯤ ꯂꯧꯅꯅꯕ ꯍꯥꯏꯗꯨꯅ ꯂꯥꯛꯂꯝꯃꯤ꯫ ꯑꯗꯨꯒ ꯗꯦꯂꯤꯚꯔꯤ ꯑꯗꯨ ꯂꯧꯗꯨꯅ ꯗꯤꯂꯔ ꯑꯗꯨꯗ ꯄꯤꯕ ꯂꯥꯛꯄꯗꯗꯤ ꯗꯤꯂꯔ ꯑꯗꯨ ꯄꯨꯂꯤꯁꯅ ꯍꯥꯟꯅ ꯐꯥꯈꯤꯗꯨꯅ ꯂꯩꯔꯝꯗ꯭ꯔꯦ꯫ ꯃꯔꯝ ꯑꯁꯤꯗꯒꯤ ꯃꯈꯣꯏ ꯑꯍꯨꯝꯗꯤ ꯇꯧꯐꯝ ꯈꯪꯗꯅ ꯂꯩꯅꯔꯝꯃꯤ꯫ ꯇꯥꯟꯖꯥ ꯑꯁꯤꯗ ꯚꯥꯁꯀꯔꯒꯤ ꯋꯥꯈꯜꯗ ꯑꯥꯏꯗꯤꯌꯥ ꯑꯃ ꯂꯥꯛꯏ꯫ ꯚꯥꯁꯀꯔꯅ ꯒꯥꯔꯤ ꯑꯍꯨꯝ ꯑꯗꯨ ꯒꯚꯔꯟꯃꯦꯟꯠꯀꯤ ꯅꯝꯕꯔ ꯅꯞꯁꯤꯜꯂꯝꯃꯤ, ꯑꯗꯨꯒ ꯑꯅꯦꯛꯄ ꯃꯤꯑꯣꯏ ꯈꯔ ꯄꯣꯂꯤꯇꯤꯛꯁꯀꯤ ꯃꯤ ꯁꯥꯍꯜꯂꯝꯃꯤ, ꯑꯗꯨꯒ ꯒꯥꯔꯤꯁꯤꯡ ꯑꯗꯨꯗ ꯇꯣꯡꯍꯜꯂꯝꯃꯤ꯫ ꯕꯥꯔꯗ ꯗꯥꯟꯁ ꯇꯧꯕꯤ ꯅꯨꯄꯤ ꯑꯃꯁꯨ ꯅꯦꯛꯇꯨꯅ ꯐꯤꯜꯝ ꯑꯦꯛꯇ꯭ꯔꯦꯁ ꯁꯥꯍꯜꯂꯒ ꯒꯥꯔꯤ ꯑꯗꯨꯗ ꯇꯣꯡꯍꯟꯗꯨꯅ ꯆꯦꯛ ꯄꯣꯁꯠ ꯑꯗꯨ ꯂꯥꯟꯊꯣꯛꯍꯜꯂꯝꯃꯤ꯫ ꯄꯨꯂꯤꯁꯁꯤꯡꯅꯁꯨ ꯃꯈꯣꯏꯕꯨ VIPꯅꯤ ꯈꯟꯗꯨꯅ ꯋꯥꯍꯪ ꯄꯥꯎꯍꯪ ꯌꯥꯝꯅ ꯇꯧꯗꯅ ꯊꯥꯗꯣꯛꯈꯤ꯫ ꯑꯁꯨꯝꯅ ꯃꯈꯣꯏꯅ ꯒꯥꯔꯤ ꯑꯍꯨꯝ ꯑꯗꯨ ꯒꯣꯋꯥꯗ ꯄꯨꯗꯨꯅ ꯌꯥꯝꯂꯕ ꯃꯃꯜꯗ ꯒꯥꯔꯤꯁꯤꯡ ꯑꯗꯨ ꯌꯣꯟꯊꯣꯛꯂꯝꯃꯤ꯫ ꯃꯈꯣꯏꯅ ꯒꯣꯋꯥꯗꯒꯤ ꯍꯜꯂꯛꯇꯨꯅ ꯃꯨꯝꯕꯥꯏꯗ ꯂꯥꯛꯈꯤ꯫ ꯑꯦꯟꯊꯣꯅꯤꯗꯤ ꯃꯨꯝꯕꯥꯏ ꯌꯧꯔꯛꯄꯒ ꯑꯃꯦꯔꯤꯀꯥꯗ ꯆꯠꯈꯤ꯫ ꯃꯊꯪꯒꯤ ꯅꯨꯃꯤꯠꯇ ꯚꯥꯁꯀꯔꯅ ꯄꯩꯁꯥꯁꯤꯡ ꯑꯗꯨ ꯕꯦꯡꯛꯇ ꯄꯨꯗꯨꯅ ꯂꯥꯛꯄꯗꯗꯤ ꯃꯐꯝ ꯑꯗꯨꯗ ꯄꯨꯂꯤꯁꯁꯤꯡ ꯑꯃꯁꯨꯡ RBI officer ꯂꯥꯛꯇꯨꯅ ꯂꯩꯔꯝꯃꯤ꯫ ꯕꯦꯡꯛ ꯑꯁꯤꯗ ꯔꯤꯖꯅꯦꯜ ꯃꯦꯅꯦꯖꯔ ꯑꯃꯁꯨꯡ ꯔꯤꯖꯅꯦꯜ ꯑꯦꯁꯤꯁꯇꯦꯟꯠꯅ ꯌꯥꯝꯅ ꯆꯥꯎꯔꯕ ꯁꯦꯟꯐꯝ ꯑꯃꯗ ꯊꯣꯛꯀꯤ ꯇꯧꯈ꯭ꯔꯦ ꯍꯥꯏꯗꯨꯅ ꯌꯦꯡꯁꯤꯟꯕ ꯂꯥꯛꯈꯤꯕ ꯑꯣꯏꯔꯝꯃꯤ꯫ ꯊꯧꯗꯣꯛꯁꯤꯡ ꯑꯗꯨꯒꯤ ꯃꯔꯛꯇ ꯚꯥꯁꯀꯔꯅ ꯄꯩꯁꯥꯁꯤꯡ ꯑꯗꯨ ꯃꯇꯧ ꯀꯔꯝꯅ ꯊꯝꯒꯅꯤ ꯈꯟꯕꯗ ꯃꯊꯥ ꯌꯥꯝꯅ ꯁꯥꯔꯝꯃꯤ꯫ ꯕꯦꯡꯛ ꯑꯁꯤꯗ ꯖꯦꯅꯦꯔꯦꯜ ꯃꯦꯅꯦꯖꯔꯁꯨ ꯂꯥꯛꯂꯝꯃꯤ꯫ ꯃꯍꯥꯛꯅ ꯑꯁꯨꯝ ꯂꯥꯛꯄꯗ ꯚꯥꯁꯀꯔꯒꯤ ꯕ꯭ꯔꯤꯐ ꯀꯦꯁ ꯑꯗꯨ ꯎꯕꯗ ꯆꯤꯡꯅꯔꯗꯨꯅ ꯀꯔꯤꯅꯣ ꯍꯥꯏꯅ ꯍꯪꯕꯗ ꯚꯥꯁꯀꯔꯅ ꯈꯨꯝꯂꯛꯏ, "ꯁꯥꯔ, ꯃꯇꯝ ꯈꯔ ꯁꯨꯇꯤ ꯑꯣꯏꯕꯗꯨꯗ ꯑꯩꯅ ꯑꯩꯒꯤ ꯈꯨꯡꯒꯪꯗ ꯆꯠꯂꯨꯕꯅꯤ꯫ ꯃꯐꯝ ꯑꯗꯨꯗꯒꯤ ꯕꯦꯡꯛꯁꯤꯗ ꯍꯦꯛꯇ ꯂꯥꯛꯂꯕ꯫ ꯑꯗꯨꯅ ꯕ꯭ꯔꯤꯐ ꯀꯦꯁ ꯑꯁꯤ ꯌꯥꯎꯔꯛꯄꯅꯤ꯫" ꯑꯁꯨꯝꯅ ꯍꯥꯏꯅꯗꯨꯅ ꯕ꯭ꯔꯤꯐ ꯀꯦꯁ ꯑꯗꯨ ꯍꯥꯡꯗꯨꯅ ꯌꯦꯡꯕꯗꯗꯤ ꯐꯤꯔꯣꯜ ꯉꯥꯛꯇ ꯌꯥꯎꯔꯝꯈꯤ꯫ ꯚꯥꯁꯀꯔꯅ ꯇꯥꯟꯖꯥ ꯌꯦꯡꯗꯨꯅ ꯕ꯭ꯔꯤꯐꯀꯦꯁꯇꯒꯤ ꯄꯩꯁꯥꯁꯤꯡ ꯑꯗꯨ ꯂꯣꯀꯔꯗ ꯃꯐꯝ ꯆꯥꯅ ꯍꯥꯟꯅ ꯊꯝꯈꯤꯕꯅ ꯕ꯭ꯔꯤꯐꯀꯦꯁ ꯑꯗꯨꯗ ꯄꯩꯁꯥꯁꯤꯡ ꯑꯗꯨ ꯌꯥꯎꯔꯝꯗꯕꯅꯤ꯫ ꯃꯊꯪꯒꯤ ꯁꯤꯟꯗ ꯚꯥꯁꯀꯔꯅ ꯁꯝꯕꯥꯗ ꯑꯁꯤꯒꯨꯝꯂꯕ ꯊꯕꯛ ꯑꯁꯤ ꯑꯃꯨꯛ ꯍꯟꯅ ꯇꯧꯔꯔꯣꯏ ꯍꯥꯏꯅ ꯍꯥꯏꯔꯝꯃꯤ꯫ ꯁꯝꯕꯥꯗꯤ ꯀ꯭ꯂꯥꯔꯛꯀꯤ ꯊꯕꯛ ꯑꯗꯨ ꯊꯥꯗꯣꯛꯇꯨꯅ ꯁ꯭ꯃꯒ꯭ꯂꯤꯡꯒꯤ ꯊꯕꯛꯁꯨ ꯇꯧꯗꯨꯅ ꯂꯩꯔꯝꯃꯤ꯫ ꯚꯥꯁꯀꯔꯗ ꯂꯨꯄꯥ ꯂꯥꯈ 5 ꯂꯦꯝꯗꯨꯅ ꯂꯩꯔꯝꯃꯤ꯫ ꯚꯥꯁꯀꯔꯅ ꯃꯥꯒꯤ ꯅꯨꯄꯤꯅ ꯄꯥꯝꯖꯕ ꯑꯆꯥꯔꯒꯤ ꯕꯤꯖꯤꯅꯦꯁ ꯑꯗꯨ ꯇꯧꯍꯟꯕꯤꯔꯝꯃꯤ ꯑꯃꯁꯨꯡ ꯃꯍꯥꯛꯀꯤ ꯒꯥꯔꯤ ꯑꯃꯁꯨ ꯂꯩꯔꯝꯃꯤ꯫ ꯚꯥꯁꯀꯔꯒꯤ ꯃꯅꯥꯎꯅꯨꯄꯥ ꯑꯃꯁꯨ ꯂꯩ꯫ ꯃꯅꯥꯎꯅꯨꯄꯥ ꯑꯗꯨ ꯂꯟꯗꯟꯒꯤ ꯌꯨꯅꯤꯚꯔꯁꯤꯇꯤ ꯑꯃꯗ ꯁꯤꯠ ꯐꯪꯂꯦ ꯍꯥꯏꯗꯨꯅ ꯂꯟꯗꯟꯗ ꯂꯥꯏꯔꯤꯛ ꯇꯝꯂꯨꯅꯕ ꯍꯥꯏꯗꯨꯅ ꯊꯥꯈꯤ꯫ ꯅꯣꯡꯃ ꯕꯦꯡꯛꯀꯤ ꯆꯤꯌꯔꯃꯦꯟ ꯑꯗꯨ ꯕꯦꯡꯛꯇ ꯂꯥꯛꯂꯝꯃꯤ, ꯑꯗꯨꯒ ꯚꯥꯁꯀꯔꯗ ꯍꯥꯏꯔꯛꯏ, "ꯑꯩꯈꯣꯏꯒꯤ ꯔꯤꯖꯅꯦꯜ ꯃꯦꯅꯦꯖꯔ ꯑꯃꯁꯨꯡ ꯔꯤꯖꯅꯦꯜ ꯑꯦꯁꯤꯁꯇꯦꯟꯠ ꯑꯅꯤꯒꯤ ꯃꯔꯝꯗꯒꯤ ꯑꯩꯈꯣꯏꯒꯤ ꯕꯦꯡꯛ ꯑꯁꯤ ꯌꯥꯝꯅ ꯕꯗꯅꯥꯝ ꯆꯥꯔꯦ꯫ ꯑꯗꯨꯅ ꯑꯩꯅ ꯕꯦꯡꯛ ꯑꯁꯤꯗ ꯑꯑꯣꯟꯕ ꯈꯔ ꯁꯦꯝꯗꯣꯛꯀꯅꯤ꯫ ꯅꯍꯥꯛ ꯕꯦꯡꯛ ꯑꯁꯤꯒꯤ ꯑꯦꯁꯤꯁꯇꯦꯟꯠ ꯖꯦꯅꯦꯔꯦꯜ ꯃꯦꯅꯦꯖꯔ ꯑꯣꯏꯅ ꯍꯥꯞꯂꯕꯅꯤ, ꯑꯗꯨꯒ ꯅꯪꯒꯤ ꯁꯦꯂꯔꯤꯅ ꯂꯨꯄꯥ 19,000 ꯑꯣꯏꯔꯒꯅꯤ꯫ ꯃꯁꯤꯗꯒꯤ ꯍꯦꯟꯕ ꯄꯥꯝꯂꯕꯁꯨ ꯍꯥꯏꯔꯛꯎ꯫" ꯋꯥꯍꯩ ꯑꯁꯤ ꯇꯥꯕꯗ ꯚꯥꯁꯀꯔ ꯍꯔꯥꯎꯕꯒꯤ ꯃꯄꯥꯜ ꯅꯥꯏꯔꯝꯗꯦ꯫ ꯚꯥꯁꯀꯔꯅ ꯆꯤꯌꯔꯃꯦꯟꯗ ꯃꯥꯔꯨꯇꯤ 800 ꯑꯗꯨ ꯄꯤꯕꯤꯅꯕ ꯍꯥꯏꯖꯔꯝꯃꯤ꯫ ꯆꯤꯌꯔꯃꯦꯟ ꯑꯗꯨꯅ ꯚꯥꯁꯀꯔꯗ ꯒꯥꯔꯤ ꯑꯗꯨ ꯄꯤꯔꯛꯂꯝꯃꯤ꯫ ꯚꯥꯁꯀꯔꯅ ꯌꯥꯝꯅ ꯍꯔꯥꯎꯅ ꯒꯥꯔꯤ ꯑꯗꯨ ꯄꯨꯗꯨꯅ ꯃꯌꯨꯝꯗ ꯂꯥꯛꯏ꯫ ꯃꯇꯥꯡ ꯑꯁꯤꯗ ꯑꯍꯥꯟꯕ ꯁꯤꯟ ꯑꯗꯨ ꯑꯃꯨꯛ ꯎꯠꯂꯛꯏ꯫ CBI officer ꯂꯛꯁꯃꯟꯅ ꯚꯥꯁꯀꯔꯒꯤ ꯕꯦꯡꯛ ꯁ꯭ꯇꯦꯠꯃꯦꯟꯠ ꯑꯗꯨ ꯌꯦꯡꯕꯗ ꯌꯥꯝꯅ ꯉꯛꯂꯝꯃꯤ꯫ ꯚꯥꯁꯀꯔꯒꯤ ꯑꯦꯀꯥꯎꯟꯠꯇ ꯀ꯭ꯔꯣꯔ 100 ꯌꯥꯎꯗꯨꯅ ꯂꯩꯔꯝꯕ ꯑꯗꯨꯗ꯫ ꯑꯣꯐꯤꯁꯔ ꯂꯛꯁꯃꯟꯅ ꯍꯥꯏꯔꯛꯏ, "ꯅꯪꯅ ꯕꯦꯡꯛꯀꯤ ꯊꯕꯛ ꯃꯆꯥ ꯑꯃ ꯇꯧꯔꯒ ꯑꯁꯨꯛ ꯌꯥꯝꯕ ꯄꯩꯁꯥꯁꯤ ꯀꯗꯥꯏꯗꯒꯤꯅꯣ?" ꯋꯥꯍꯪ ꯑꯁꯤ ꯇꯥꯔꯒ ꯚꯥꯁꯀꯔ ꯉꯥꯏꯍꯥꯛ ꯋꯥꯈꯜ ꯈꯜꯂꯤ꯫ ꯃꯇꯥꯡ ꯑꯁꯤꯗꯒꯤ ꯋꯥꯔꯤ ꯑꯗꯨ ꯑꯃꯨꯛ ꯃꯈꯥ ꯇꯥꯅ ꯎꯠꯂꯛꯏ꯫ ꯆꯤꯌꯔꯃꯦꯟ ꯑꯗꯨꯅ ꯚꯥꯁꯀꯔꯕꯨ ꯖꯦꯅꯦꯔꯦꯜ ꯑꯦꯁꯤꯁꯇꯦꯟꯠ ꯃꯦꯅꯦꯖꯔ ꯍꯥꯞꯂꯕ ꯃꯇꯨꯡꯗ ꯍꯥꯏꯔꯛꯏ, "ꯑꯩꯈꯣꯏꯒꯤ ꯕꯦꯡꯛ ꯑꯁꯤꯒꯤ ꯌꯥꯝꯅ ꯃꯔꯨꯑꯣꯏꯕ ꯀꯁꯇꯃꯔ ꯈꯔ ꯂꯩ꯫ ꯃꯈꯣꯏꯁꯤꯡ ꯑꯁꯤ ꯑꯩꯈꯣꯏ ꯕꯦꯡꯛꯀꯤ ꯌꯥꯝꯅ ꯃꯔꯨ ꯑꯣꯏ꯫ ꯃꯈꯣꯏꯁꯤꯡꯒꯤ ꯃꯅꯨꯡꯗꯒꯤ ꯍꯔꯁꯠ ꯃꯦꯍꯇꯥ ꯀꯧꯕ ꯑꯃ ꯌꯥꯎꯔꯤ꯫ ꯃꯍꯥꯛꯀꯤ ꯑꯦꯀꯥꯎꯟꯠ ꯑꯗꯨ ꯅꯪꯅ ꯉꯁꯤꯗꯒꯤ ꯄꯔꯁꯅꯦꯜꯂꯤ ꯍꯦꯟꯗꯜ ꯇꯧꯒꯗꯕꯅꯤ꯫" ꯑꯦꯁꯤꯁꯇꯦꯟꯠꯀꯤ ꯋꯥ ꯑꯗꯨ ꯚꯥꯁꯀꯔꯁꯨ ꯌꯥꯔꯝꯃꯤ꯫ ꯃꯊꯪꯒꯤ ꯅꯨꯃꯤꯠꯇ ꯍꯔꯁꯠ ꯃꯦꯍꯇꯥꯒꯤ ꯃꯔꯨ ꯑꯣꯏꯕ ꯃꯤꯁꯛ ꯑꯃ ꯕꯦꯡꯛ ꯑꯁꯤꯗ ꯂꯥꯛꯈꯤ꯫ ꯃꯃꯤꯡꯅ ꯁꯨꯔꯖ ꯀꯧꯏ꯫ ꯁꯨꯔꯖꯅ ꯚꯥꯁꯀꯔꯗ ꯗꯣꯀꯨꯃꯦꯟꯠ ꯈꯔ ꯄꯤꯁꯤꯟꯗꯨꯅ ꯍꯥꯏꯔꯛꯏ, ꯃꯥꯁꯤ ꯀꯇꯥꯔꯤ ꯕꯦꯡꯛꯀꯤ BRꯅꯤ꯫ ꯕꯦꯡꯛ ꯑꯁꯤꯗ ꯆꯟꯗꯟ ꯀꯧꯕ ꯑꯦꯝꯄ꯭ꯂꯣꯌꯤ ꯑꯃ ꯌꯥꯎꯔꯝꯃꯤ꯫ ꯚꯥꯁꯀꯔꯅ ꯆꯟꯗꯟꯗ BR ꯍꯥꯏꯔꯤꯕ ꯑꯁꯤ ꯀꯔꯤꯅꯣ ꯍꯥꯏꯅ ꯍꯪꯕꯗ ꯆꯟꯗꯟꯅ ꯈꯨꯝꯂꯛꯏ, "ꯅꯍꯥꯛꯅ ꯕꯦꯡꯛꯇꯒꯤ ꯂꯣꯟ ꯂꯧꯕ ꯑꯗꯨꯃꯥꯏꯅ ꯕꯦꯡꯛꯅꯁꯨ ꯑꯇꯣꯞꯄ ꯕꯦꯡꯛꯇꯒꯤ ꯂꯣꯟ ꯂꯧꯕ ꯌꯥꯏ꯫ ꯑꯗꯨꯕꯨ RBIꯒꯤ ꯃꯇꯨꯡ ꯏꯟꯅ ꯕꯦꯡꯛ ꯑꯃꯅ ꯕꯦꯡꯛ ꯑꯃꯗ ꯗꯥꯏꯔꯦꯛ ꯂꯣꯟ ꯄꯤꯕ ꯌꯥꯗꯦ꯫ ꯕꯦꯡꯛ ꯑꯅꯤꯁꯤꯒꯤ ꯃꯔꯛꯇ ꯕ꯭ꯔꯣꯀꯔ ꯑꯃ ꯂꯩꯍꯟꯕ ꯃꯊꯧ ꯇꯥꯏ꯫ ꯑꯩꯈꯣꯏꯒꯤ ꯕꯦꯡꯛ ꯑꯁꯤꯒ ꯀꯇꯥꯔꯤ ꯕꯦꯡꯛꯀꯤ ꯃꯔꯛꯇ ꯍꯔꯁꯠ ꯃꯦꯍꯇꯥꯅ ꯕ꯭ꯔꯣꯀꯔ ꯑꯣꯏꯔꯤꯕꯅꯤ꯫ ꯍꯔꯁꯠ ꯃꯦꯍꯇꯥꯅ ꯑꯩꯈꯣꯏꯒꯤ ꯕꯦꯡꯛꯇꯒꯤ ꯄꯩꯁꯥ ꯂꯧꯗꯨꯅ ꯀꯇꯥꯔꯤ ꯕꯦꯡꯛꯇ ꯑꯃꯨꯛ ꯄꯤꯔꯤꯕꯅꯤ꯫ ꯑꯁꯨꯝꯅ ꯕ꯭ꯔꯣꯀꯔ ꯑꯣꯏꯔꯤꯕ ꯍꯔꯁꯠ ꯃꯦꯍꯇꯥꯗꯁꯨ ꯃꯗꯨꯒꯤ ꯀꯃꯤꯁꯟ ꯑꯩꯈꯣꯏꯒꯤ ꯕꯦꯡꯛ ꯑꯁꯤꯅ ꯄꯤꯔꯤꯕꯅꯤ꯫ ꯃꯁꯤꯒꯤ ꯊꯧꯑꯣꯡ ꯑꯁꯤꯅꯤ BR ꯍꯥꯏꯔꯤꯁꯤ꯫" ꯃꯊꯪꯒꯤ ꯁꯤꯟꯗ ꯚꯥꯁꯀꯔꯅ ꯁꯨꯔꯖꯇ ꯍꯥꯏꯔꯛꯏ, "ꯁꯤꯗ ꯂꯩꯔꯦ BRꯒꯤ ꯗꯣꯀꯨꯃꯦꯟꯠꯁꯤꯡ ꯑꯗꯣ꯫ ꯍꯟꯗꯛꯇꯤ ꯆꯌꯣꯜ 2ꯒꯤ ꯃꯅꯨꯡꯗ ꯄꯩꯁꯥꯁꯤꯡ ꯀ꯭ꯂꯤꯌꯥꯔ ꯇꯧꯊꯣꯛꯇꯕ ꯌꯥꯔꯣꯏ꯫" ꯁꯨꯔꯖꯅ ꯑꯃꯨꯛ ꯈꯨꯝꯂꯛꯏ, "ꯁꯥꯔ, ꯃꯁꯤꯗꯤ ꯃꯇꯝ ꯈꯔ ꯆꯪꯒꯅꯤ꯫" ꯑꯁꯨꯝꯅ ꯍꯥꯏꯗꯨꯅ ꯁꯨꯔꯖꯅ ꯚꯥꯁꯀꯔꯗ ꯄꯩꯁꯥ ꯄꯤꯖꯗꯨꯅ ꯊꯦꯝꯅꯅꯕ ꯍꯣꯠꯅꯔꯝꯃꯤ꯫ ꯃꯗꯨꯗ ꯚꯥꯁꯀꯔꯅ ꯆꯌꯣꯜ 2ꯗꯒꯤ ꯍꯦꯟꯕ ꯁꯨꯛꯌꯥ ꯌꯥꯔꯣꯏ ꯍꯥꯏꯅ ꯍꯥꯏꯈꯤ꯫ ꯅꯣꯡꯃ ꯚꯥꯁꯀꯔꯅ ꯍꯔꯁꯠ ꯃꯦꯍꯇꯥꯒꯤ ꯁ꯭ꯇꯦꯠꯃꯦꯟꯠ ꯑꯗꯨ ꯆꯦꯛ ꯇꯧꯔꯝꯃꯤ꯫ ꯃꯇꯝ ꯑꯁꯤꯗ ꯍꯔꯁꯠ ꯃꯦꯍꯇꯥꯒꯤ ꯁ꯭ꯇꯦꯠꯃꯦꯟꯠ ꯑꯗꯨꯗ ꯀ꯭ꯔꯣꯔ ꯀꯌꯥꯒꯤ ꯇ꯭ꯔꯥꯟꯖꯦꯛꯁꯟ ꯔꯦꯀꯣꯔꯗ ꯂꯩꯔꯝꯃꯤ꯫ ꯃꯁꯤꯃꯁꯨ ꯁ꯭ꯇꯦꯠꯃꯦꯟꯠ ꯑꯗꯨꯗꯒꯤ ꯈꯪꯏ ꯃꯗꯨꯗꯤ ꯍꯔꯁꯠ ꯃꯦꯍꯇꯥꯅ ꯕꯦꯡꯛ ꯑꯁꯤꯗꯒꯤ BR ꯂꯧꯈ꯭ꯔꯒ ꯀꯇꯥꯔꯤ ꯕꯦꯡꯛꯇꯗꯤ ꯄꯩꯁꯥꯁꯤꯡ ꯑꯗꯨ ꯄꯤꯔꯝꯗꯦ꯫ ꯃꯁꯤꯗ ꯅꯠꯇꯅ ꯍꯔꯁꯠ ꯃꯦꯍꯇꯥꯅ ꯀꯇꯥꯔꯤ ꯕꯦꯡꯛꯇꯒꯤꯁꯨ BR ꯂꯧꯗꯨꯅ ꯁꯤꯖꯤꯟꯅꯔꯝꯃꯤ꯫ ꯃꯁꯤ ꯈꯪꯂꯛꯄꯗ ꯚꯥꯁꯀꯔꯅ ꯌꯥꯝꯅ ꯉꯛꯂꯝꯃꯤ꯫ ꯍꯔꯁꯠ ꯃꯦꯍꯇꯥꯅ ꯕꯦꯡꯛꯀꯤ ꯄꯩꯁꯥꯁꯤꯡ ꯑꯗꯨꯁꯨ ꯃꯇꯝ ꯈꯔ ꯂꯩꯔꯒ ꯁꯤꯡꯗꯣꯛꯂꯝꯃꯤ꯫ ꯑꯉꯛꯄ ꯊꯧꯗꯣꯛ ꯑꯁꯤꯗꯒꯤ ꯚꯥꯁꯀꯔꯅ ꯍꯔꯁꯠ ꯃꯦꯍꯇꯥꯒꯤ ꯃꯔꯝꯗ ꯑꯦꯟꯀ꯭ꯋꯥꯏꯔꯤ ꯇꯧꯕ ꯍꯧꯔꯝꯃꯤ꯫ ꯚꯥꯁꯀꯔꯅ ꯏꯟꯚꯦꯁꯇꯤꯒꯦꯁꯟ ꯀꯌꯥ ꯇꯧꯔꯕ ꯃꯇꯨꯡꯗ ꯈꯪꯂꯛꯏ ꯃꯗꯨꯗꯤ ꯍꯔꯁꯠ ꯃꯦꯍꯇꯥꯅ ꯕꯦꯡꯛ ꯑꯅꯤꯃꯛꯇꯒꯤ BR ꯂꯧꯗꯨꯅ ꯁꯤꯌꯥꯔ ꯃꯥꯔꯀꯦꯠꯇ ꯏꯟꯚꯦꯁꯠ ꯇꯧꯗꯨꯅ ꯁꯤꯌꯥꯔ ꯑꯃ ꯍꯦꯛꯇ ꯃꯃꯜ ꯄꯤꯛꯅ ꯄꯤꯗꯨꯅ ꯂꯩꯔꯒ ꯃꯌꯥꯝꯗ ꯁꯤꯌꯥꯔ ꯑꯁꯤ ꯇꯨꯡꯗ ꯃꯃꯜ ꯌꯥꯝꯅ ꯋꯥꯡꯂꯛꯀꯅꯤ ꯍꯥꯏꯗꯨꯅ ꯂꯩꯍꯜꯂꯝꯃꯤ꯫ ꯃꯤꯌꯥꯝ ꯑꯗꯨꯅ ꯁꯤꯌꯥꯔ ꯑꯗꯨꯗ ꯏꯟꯚꯦꯁꯠ ꯃꯌꯥꯝ ꯑꯃ ꯇꯧꯕꯗꯒꯤ ꯃꯗꯨꯒꯤ ꯃꯃꯜ ꯌꯥꯝꯅ ꯋꯥꯡꯈꯠꯂꯝꯃꯤ꯫ ꯃꯃꯜ ꯌꯥꯝꯂꯕ ꯁ꯭ꯇꯣꯛ ꯑꯗꯨ ꯍꯔꯁꯠ ꯃꯦꯍꯇꯥꯅ ꯌꯣꯟꯊꯣꯛꯂꯝꯃꯤ꯫ ꯁ꯭ꯇꯣꯛ ꯑꯗꯨ ꯍꯔꯁꯠꯅ ꯌꯣꯟꯊꯣꯛꯈꯤꯕꯒ ꯃꯃꯜꯁꯨ ꯌꯥꯝꯅ ꯍꯟꯊꯈꯤ꯫ ꯑꯁꯨꯝꯅ ꯇꯧꯗꯨꯅ ꯍꯔꯁꯠ ꯃꯦꯍꯇꯥꯅ ꯑꯇꯣꯡꯕ ꯁꯦꯟꯐꯝꯁꯤꯡ ꯑꯗꯨꯅ ꯊꯝꯍꯧꯔꯒ ꯕꯦꯡꯛꯀꯤ ꯄꯩꯁꯥꯁꯤꯡ ꯑꯗꯨꯁꯨ ꯁꯤꯡꯗꯣꯛꯂꯝꯃꯤ꯫ ꯚꯥꯁꯀꯔꯅ ꯋꯥꯔꯤ ꯄꯨꯝꯅꯃꯛ ꯑꯁꯤ ꯈꯪꯂꯛꯄꯗ ꯆꯤꯌꯔꯃꯦꯟꯗ ꯍꯥꯏꯗꯣꯛꯀꯦ ꯍꯥꯏꯅ ꯈꯜꯂꯝꯃꯤ꯫ ꯑꯗꯨꯕꯨ ꯃꯗꯨꯗ ꯀꯔꯤꯁꯨ ꯀꯥꯟꯅꯔꯣꯏ ꯈꯜꯂꯛꯇꯨꯅ ꯍꯥꯏꯗꯣꯛꯂꯝꯗꯦ꯫ ꯑꯗꯨꯒ ꯁꯨꯔꯖꯀ ꯎꯅꯗꯨꯅ ꯗꯤꯜ ꯑꯃ ꯇꯧꯔꯝꯃꯤ꯫ ꯗꯤꯜ ꯑꯗꯨꯗꯤ ꯍꯔꯁꯗ ꯃꯦꯍꯇꯥꯅ ꯑꯦꯅꯤ ꯕꯦꯡꯛ ꯑꯃꯗꯒꯤ ꯕꯤꯌꯥꯔ ꯂꯧꯕꯒ ꯃꯗꯨꯒꯤ ꯄ꯭ꯔꯣꯐꯤꯠꯇꯒꯤ 1% ꯃꯉꯣꯟꯗ ꯄꯤꯌꯨ ꯍꯥꯏꯅ ꯍꯥꯏꯔꯝꯃꯤ꯫ ꯑꯗꯨꯒ ꯁꯤꯌꯥꯔ ꯃꯥꯔꯀꯦꯠ ꯂꯩꯕ ꯌꯣꯟꯕꯒꯤ ꯄꯥꯎꯁꯨ ꯃꯉꯣꯟꯗ ꯄꯤꯔꯛꯅꯕ ꯍꯥꯏꯔꯝꯃꯤ꯫ ꯃꯔꯝꯗꯤ ꯍꯔꯁꯗꯅ ꯁ꯭ꯇꯣꯛ ꯑꯗꯨ ꯌꯣꯟꯊꯣꯛꯇꯨꯅ ꯃꯃꯜ ꯅꯦꯝꯊꯍꯟꯗ꯭ꯔꯤꯉꯩꯗ ꯃꯥꯁꯨ ꯁꯤꯌꯥꯔ ꯃꯥꯔꯀꯦꯠꯇ ꯏꯟꯚꯦꯁ ꯇꯧꯗꯨꯅ ꯀꯥꯟꯅꯕ ꯐꯪꯍꯧꯅꯕ ꯍꯥꯏꯗꯨꯅ꯫ ꯚꯥꯁꯀꯔꯒꯤ ꯗꯤꯜ ꯑꯗꯨ ꯁꯨꯔꯖꯅ ꯎꯄꯥꯏ ꯑꯃꯠꯇ ꯂꯩꯇ꯭ꯔꯗꯨꯅ ꯌꯥꯔꯝꯃꯤ꯫ ꯗꯤꯜꯒꯤ ꯃꯇꯨꯡ ꯏꯟꯅ ꯍꯔꯁꯗꯅ ꯕꯦꯡꯛꯇꯒꯤ ꯕꯤꯌꯥꯔ ꯂꯧꯕꯗ 1% ꯄ꯭ꯔꯣꯐꯤꯠ ꯑꯗꯨ ꯚꯥꯁꯀꯔꯗ ꯄꯤꯔꯛꯂꯝꯃꯤ꯫ ꯚꯥꯁꯀꯔꯅ ꯕ꯭ꯂꯦꯛ ꯃꯅꯤꯁꯤꯡ ꯑꯁꯤ ꯋꯥꯏꯠ ꯑꯣꯟꯊꯣꯛꯅꯅꯕ ꯋꯥꯈꯜ ꯈꯟꯕꯗ ꯑꯦꯟꯊꯣꯅꯤꯒꯤ ꯃꯃꯥꯟꯅꯕ ꯑꯟꯋꯥꯔ ꯀꯧꯕ ꯑꯃꯒ ꯊꯦꯡꯅꯔꯝꯃꯤ꯫ ꯚꯥꯁꯀꯔꯅ ꯋꯥꯔꯤ ꯄꯨꯝꯅꯃꯛ ꯑꯟꯋꯥꯔꯗ ꯂꯤꯕꯗ ꯑꯟꯋꯥꯔꯅ ꯍꯥꯏꯔꯛꯏ, "ꯄꯩꯁꯥꯁꯤꯡ ꯑꯁꯤ ꯑꯩꯈꯣꯏꯅ ꯂꯣꯇ꯭ꯔꯤ ꯇꯧꯕ ꯃꯤꯁꯤꯡꯗ ꯄꯤꯔꯕꯗꯤ ꯂꯣꯇ꯭ꯔꯤ ꯐꯥꯎꯕꯒꯤ ꯄꯩꯁꯥ ꯑꯗꯨ ꯇꯦꯛꯁ ꯈꯔ ꯀꯛꯍꯧꯔꯒ ꯑꯔꯦꯝꯕ ꯄꯩꯁꯥꯁꯤꯡ ꯑꯗꯨ ꯅꯪꯒꯤ ꯕꯦꯡꯛ ꯑꯦꯀꯥꯎꯟꯗ ꯗꯥꯏꯔꯦꯛ ꯆꯪꯂꯛꯂꯒꯅꯤ꯫" ꯑꯁꯨꯝ ꯇꯧꯗꯨꯅ ꯚꯥꯁꯀꯔꯅ ꯑꯍꯥꯟꯕꯗ 25,000 ꯂꯣꯇꯔꯤꯗꯒꯤ ꯐꯪꯂꯝꯃꯤ꯫ ꯇꯦꯛꯁ ꯀꯛꯈ꯭ꯔꯕ ꯃꯇꯨꯡꯗ ꯚꯥꯁꯀꯔꯅ ꯂꯨꯄꯥ 17,000 ꯐꯪꯂꯝꯃꯤ꯫ 17,000 ꯑꯗꯨ ꯚꯥꯁꯀꯔꯅ ꯑꯃꯨꯛ ꯁꯤꯌꯥꯔ ꯃꯥꯔꯀꯦꯠꯇ ꯏꯟꯚꯦꯁ ꯇꯧꯔꯝꯃꯤ꯫ ꯑꯁꯨꯝꯅ 17,000ꯇꯒꯤ ꯂꯥꯈ 70 ꯌꯧꯔꯛꯈꯤ꯫ ꯍꯔꯁꯗ ꯃꯦꯍꯇꯥꯅ ꯁꯤꯌꯥꯔ ꯃꯥꯔꯀꯦꯠꯀꯤ ꯑꯔꯣꯟꯕ ꯄꯨꯝꯅꯃꯛ ꯍꯥꯏꯔꯛꯄꯅ ꯚꯥꯁꯀꯔꯅ ꯌꯥꯝꯂꯕ ꯁꯦꯟꯐꯝ ꯑꯗꯨ ꯑꯃꯨꯛꯇꯗ ꯐꯪꯕ ꯉꯝꯂꯝꯕꯅꯤ꯫ ꯁꯤꯟ ꯑꯁꯤꯗꯒꯤ ꯑꯃꯨꯛ ꯂꯛꯁꯃꯟꯅ ꯋꯥꯍꯪ ꯍꯪꯕ ꯑꯗꯨ ꯎꯠꯂꯛꯇꯨꯅ ꯚꯥꯁꯀꯔꯅ ꯈꯨꯝꯂꯛꯏ, "ꯁꯥꯔ, ꯅꯣꯡꯃ ꯑꯩꯉꯣꯟꯗ ꯂꯣꯇ꯭ꯔꯤ ꯐꯥꯎꯔꯛꯈꯤ꯫ ꯃꯗꯨꯒꯤ ꯄꯩꯁꯥ ꯑꯗꯨꯅ ꯁꯤꯌꯥꯔ ꯃꯥꯔꯀꯦꯠꯇ ꯑꯃꯨꯛ ꯏꯟꯚꯦꯁ ꯇꯧꯗꯨꯅ ꯇꯞꯅ ꯇꯞꯅ ꯀꯥꯟꯅꯔꯛꯈꯤꯕꯅꯤ꯫" ꯂꯛꯁꯃꯟꯅ ꯑꯃꯨꯛ ꯍꯪꯂꯛꯏ, "ꯅꯪꯅ ꯅꯣꯡꯃꯗ ꯂꯨꯄꯥ ꯂꯥꯈ 70 ꯀꯔꯝꯅ ꯈꯔꯁꯥ ꯇꯧꯈ꯭ꯔꯤꯕꯅꯣ?" ꯚꯥꯁꯀꯔꯅ ꯈꯨꯝꯂꯛꯏ, "ꯁꯥꯔ, ꯅꯣꯡꯃ ꯑꯩꯒꯤ ꯏꯆꯟꯅꯨꯄꯤ ꯂꯨꯍꯣꯡꯅꯕ ꯍꯥꯏꯗꯨꯅ ꯑꯩꯒꯤ ꯅꯨꯄꯤꯒ ꯏꯆꯟꯅꯨꯄꯤ ꯑꯗꯨꯒ ꯄꯨꯗꯨꯅ ꯁꯣꯄꯤꯡ ꯃꯣꯜ ꯑꯃꯗ ꯆꯠꯈꯤ꯫ ꯃꯇꯝ ꯑꯗꯨꯗ ꯑꯩꯒꯤ ꯁꯛꯐꯝ ꯌꯦꯡꯂꯒ ꯃꯈꯣꯏꯅ ꯀꯔꯤꯁꯨ ꯈꯟꯗꯅ ꯀꯔꯦꯝꯅꯔꯛꯈꯤ꯫ ꯃꯗꯨꯗ ꯑꯩꯅ ꯁꯥꯎꯅꯤꯡꯗꯨꯅ ꯍꯜꯂꯛꯂꯒ ꯒꯥꯔꯤ ꯑꯍꯟꯕ ꯑꯃ ꯂꯩꯈꯤ꯫ ꯑꯗꯨꯒ ꯑꯃꯨꯛ ꯁꯣꯄꯤꯡ ꯃꯣꯜ ꯑꯗꯨꯗ ꯆꯠꯇꯨꯅ ꯃꯈꯣꯏꯒꯤ ꯐꯤꯔꯣꯜꯁꯤꯡ ꯑꯗꯨ ꯑꯩꯅ ꯂꯣꯏꯅ ꯂꯩꯔꯛꯈꯤ꯫ ꯃꯔꯝ ꯑꯗꯨꯅ ꯅꯣꯡꯃ ꯑꯗꯨꯗ ꯂꯨꯄꯥ ꯂꯥꯈ 70 ꯑꯗꯨ ꯈꯔꯁꯥ ꯇꯧꯈꯤꯕꯅꯤ꯫" ꯃꯇꯥꯡ ꯑꯁꯤꯗꯒꯤ ꯑꯃꯨꯛ ꯋꯥꯔꯤꯒꯤ ꯁꯤꯟ ꯑꯗꯨ ꯎꯠꯂꯛꯏ꯫ ꯃꯦꯍꯇꯥꯅ ꯕꯤꯌꯥꯔ ꯂꯧꯕꯒꯤ ꯄ꯭ꯔꯣꯐꯤꯠ 1% ꯑꯗꯨ ꯄꯤꯔꯛꯇꯨꯅ ꯚꯥꯁꯀꯔꯅ ꯁꯦꯟꯐꯝ ꯑꯗꯨ ꯄꯨꯗꯨꯅ ꯑꯟꯋꯥꯔꯒꯤ ꯃꯅꯥꯛꯇ ꯂꯥꯛꯂꯝꯃꯤ꯫ ꯃꯇꯥꯡ ꯑꯁꯤꯗ ꯑꯟꯋꯥꯔꯅ ꯚꯥꯁꯀꯔꯗ ꯐꯦꯛ ꯀꯝꯄꯦꯅꯤ ꯑꯃ ꯍꯥꯡꯗꯣꯛꯅꯅꯕ ꯑꯥꯏꯗꯤꯌꯥ ꯄꯤꯔꯛꯂꯝꯃꯤ꯫ ꯃꯔꯝ ꯑꯁꯤꯗꯒꯤ ꯚꯥꯁꯀꯔꯅ ꯁꯨꯃꯇꯤꯒꯤ ꯃꯃꯤꯡꯗ ꯐꯨꯗ ꯕꯤꯖꯤꯅꯦꯁꯀꯤ ꯀꯝꯄꯅꯤ ꯑꯃ ꯍꯥꯡꯂꯝꯃꯤ꯫ ꯃꯁꯤꯒ ꯃꯔꯤ ꯂꯩꯅꯅ ꯁꯦꯝꯖꯤꯟꯕ ꯑꯦꯀꯥꯎꯟ ꯀꯌꯥꯁꯨ ꯍꯥꯡꯗꯣꯛꯂꯝꯃꯤ꯫ ꯃꯔꯝꯗꯤ ꯑꯇꯣꯞꯄ ꯂꯝꯗꯒꯤ ꯄꯣꯠ ꯆꯩ ꯊꯥꯗꯣꯛ ꯊꯥꯖꯤꯟ ꯇꯧꯅꯅꯕ ꯑꯦꯀꯥꯎꯟꯅꯤ ꯍꯥꯏꯕ ꯌꯥꯅꯅꯕꯒꯤꯗꯃꯛꯇ꯫ ꯃꯇꯝ ꯑꯁꯤꯗ ꯚꯥꯁꯀꯔ ꯌꯨ ꯊꯛꯄꯒꯤ ꯍꯩꯅꯕꯤꯁꯨ ꯍꯧꯔꯛꯂꯝꯃꯤ꯫ ꯑꯁꯨꯝꯅ ꯅꯣꯡꯃ ꯅꯣꯡꯃꯒꯤ ꯚꯥꯁꯀꯔꯗ ꯑꯍꯣꯡꯕ ꯂꯥꯛꯈꯤ꯫ ꯄꯩꯁꯥ ꯄꯥꯏꯕꯒꯤ ꯃꯨꯛꯄ ꯑꯗꯨ ꯍꯧꯔꯛꯈꯤ꯫ ꯚꯥꯁꯀꯔꯒꯤ ꯑꯑꯣꯟꯕ ꯃꯇꯧ ꯑꯁꯤꯗ ꯁꯨꯃꯇꯤꯅ ꯌꯥꯅꯤꯡꯂꯝꯗꯦ꯫ ꯅꯣꯡꯃ ꯀꯇꯥꯔꯤ ꯕꯦꯡꯛꯀꯤ ꯃꯦꯅꯦꯖꯔ ꯑꯗꯨ ꯊꯕꯛ ꯑꯃꯒꯤ ꯚꯥꯁꯀꯔꯒꯤ ꯃꯅꯥꯛꯇ ꯂꯥꯛꯂꯝꯃꯤ꯫ ꯃꯈꯣꯏ ꯑꯅꯤꯅ ꯋꯥꯔꯤ ꯁꯥꯟꯅꯕꯗ ꯕꯤꯌꯥꯔꯒꯤ ꯃꯔꯝꯗꯁꯨ ꯋꯥꯔꯤ ꯁꯥꯔꯛꯈꯤ꯫ ꯃꯇꯥꯡ ꯑꯁꯤꯗ ꯚꯥꯁꯀꯔꯅ ꯍꯥꯏꯔꯛꯏ, "ꯍꯔꯁꯠ ꯃꯦꯍꯇꯥꯗꯒꯤ ꯕꯤꯌꯥꯔꯒꯤ ꯁꯦꯟꯐꯝ ꯀ꯭ꯔꯣꯔ 90 ꯄꯤꯔꯛꯀꯗꯕ ꯋꯥꯠꯂꯤ꯫ ꯃꯁꯤꯒꯤ ꯑꯇꯣꯞꯄꯗ ꯃꯈꯥ ꯇꯥꯕ ꯕꯤꯌꯥꯔ ꯂꯧꯅꯕꯁꯨ ꯍꯥꯏꯔꯛꯂꯤ, ꯁꯥꯔ꯫" ꯋꯥꯍꯩ ꯑꯁꯤ ꯇꯥꯕꯗ ꯀꯇꯥꯔꯤ ꯕꯦꯡꯛꯀꯤ ꯃꯦꯅꯦꯖꯔ ꯑꯗꯨ ꯌꯥꯝꯅ ꯉꯛꯂꯝꯃꯤ꯫ ꯑꯗꯨꯒ ꯍꯥꯏꯔꯛꯏ, "ꯀꯔꯤ ꯍꯥꯏꯕ? 90 ꯀ꯭ꯔꯣꯔꯒꯤ ꯕꯤꯌꯥꯔ ꯍꯥꯏꯕ? ꯑꯗꯨꯛ ꯌꯥꯝꯕ ꯁꯦꯟꯐꯝ ꯑꯗꯨꯒꯤ ꯕꯤꯌꯥꯔꯗꯤ ꯑꯩꯅ ꯄꯥꯁ ꯇꯧꯈꯤꯗ꯭ꯔꯤ꯫ ꯌꯥꯝꯂꯕꯗ ꯀ꯭ꯔꯣꯔ 1 ꯅꯠꯇ꯭ꯔꯒ 2ꯒꯤ ꯕꯤꯌꯥꯔ ꯉꯥꯛꯇꯅꯤ ꯑꯩꯅ ꯄꯥꯁ ꯇꯧꯈꯤꯕ꯫ ꯑꯗꯨꯒ ꯃꯁꯤꯗ ꯇꯧꯔꯤꯕ ꯁꯤꯒꯅꯦꯆꯔ ꯑꯁꯤꯁꯨ ꯑꯩꯒꯤ ꯅꯠꯇꯦ꯫ ꯍꯔꯁꯠ ꯃꯦꯍꯇꯥꯅ ꯑꯩꯒꯤ ꯁꯥꯁꯤꯟꯅꯕ ꯁꯤꯒꯅꯦꯆꯔ ꯇꯧꯔꯤꯕꯅꯤ꯫ ꯀꯔꯤꯒꯨꯝꯕ RBIꯅ ꯏꯟꯀ꯭ꯋꯥꯔꯤ ꯇꯧꯔꯛꯂꯕꯗꯤ ꯑꯩꯍꯥꯛꯇꯤ ꯁꯣꯏꯗꯅ ꯖꯦꯜꯗ ꯂꯩꯔꯒꯅꯤ꯫" ꯑꯁꯨꯝꯅ ꯍꯥꯏꯔꯝꯂꯒ ꯃꯦꯅꯦꯖꯔ ꯑꯗꯨ ꯋꯥꯈꯜ ꯈꯟꯕ ꯍꯦꯟꯖꯤꯟꯗꯨꯅ ꯃꯐꯝ ꯑꯁꯤꯃꯛꯇꯗ ꯍꯥꯔꯠ ꯑꯦꯇꯦꯛ ꯇꯧꯔꯛꯂꯝꯃꯤ ꯑꯃꯁꯨꯡ ꯃꯐꯝ ꯑꯗꯨꯗ ꯑꯗꯨꯃꯛ ꯁꯤꯈꯤ꯫ ꯃꯊꯪꯒꯤ ꯁꯤꯟꯗ ꯁꯨꯔꯖꯅ ꯚꯥꯁꯀꯔꯒꯤ ꯃꯅꯥꯛꯇ ꯂꯥꯛꯇꯨꯅ ꯑꯅꯧꯕ ꯕꯤꯌꯥꯔꯒꯤ ꯃꯔꯝꯗ ꯍꯥꯏꯔꯝꯃꯤ꯫ ꯚꯥꯁꯀꯔ ꯌꯥꯝꯅ ꯁꯥꯎꯗꯨꯅ ꯍꯥꯟꯅꯒꯤ ꯕꯤꯌꯥꯔꯒꯤ ꯀ꯭ꯔꯣꯔ 90 ꯑꯗꯨ ꯁꯤꯡꯗꯣꯔꯛꯈꯣ, ꯑꯗꯨꯒ ꯑꯅꯧꯕ ꯕꯤꯌꯥꯔ ꯐꯪꯒꯅꯤ ꯍꯥꯏꯅ ꯍꯥꯏꯔꯝꯃꯤ꯫ ꯃꯊꯪꯒꯤ ꯁꯤꯟꯗ ꯑꯃꯨꯛ ꯁꯝꯕꯥ ꯑꯗꯨ ꯁ꯭ꯃꯒꯂꯤꯡꯒꯤ ꯀꯦꯁꯇ ꯄꯨꯂꯤꯁꯅ ꯐꯥꯗꯨꯅ ꯖꯦꯜꯗ ꯊꯝꯂꯝꯃꯤ꯫ ꯚꯥꯁꯀꯔꯅ ꯄꯨꯂꯤꯁꯇ ꯄꯩꯁꯥ ꯄꯤꯖꯗꯨꯅ ꯁꯝꯕꯥꯕꯨ ꯊꯥꯗꯣꯛꯍꯜꯂꯝꯃꯤ꯫ ꯚꯥꯁꯀꯔꯒꯤ ꯃꯁꯦꯟ ꯅꯨꯄꯥꯅ ꯚꯥꯁꯀꯔꯒꯤ ꯃꯅꯥꯛꯇ ꯂꯥꯛꯇꯨꯅ ꯏꯃꯥꯔꯖꯦꯟꯁꯤꯒꯤꯅꯤ ꯍꯥꯏꯗꯨꯅ ꯄꯩꯁꯥ ꯈꯔ ꯄꯤꯕꯤꯅꯕ ꯍꯥꯏꯔꯝꯃꯤ꯫ ꯇꯥꯟꯖꯥ ꯑꯁꯤꯗ ꯁꯨꯃꯇꯤꯒ ꯃꯃꯥꯒ ꯌꯥꯝꯅ ꯁꯥꯊꯤꯅ ꯈꯠꯅꯔꯛꯈꯤ꯫ ꯃꯔꯝꯗꯤ ꯐꯨꯗ ꯕꯤꯖꯤꯅꯦꯁꯀꯤ ꯑꯥꯏꯗꯤꯌꯥꯁꯤ ꯃꯃꯥꯒꯤꯅꯤ, ꯑꯗꯨꯒ ꯁꯨꯃꯇꯤꯅ ꯃꯁꯤꯗ ꯃꯥꯏ ꯄꯥꯛꯇꯨꯅ ꯄꯩꯁꯥ ꯄꯥꯏꯈ꯭ꯔꯤꯕ ꯑꯁꯤꯁꯨ ꯃꯃꯥꯒꯤ ꯃꯔꯝꯗꯒꯤꯅꯤ ꯍꯥꯏꯅ ꯍꯥꯏꯔꯛꯄ ꯑꯗꯨꯗ ꯁꯨꯃꯇꯤꯗꯤ ꯃꯩ ꯍꯧꯅ ꯁꯥꯎꯅꯤꯡꯂꯝꯃꯤ, ꯑꯗꯨꯒ ꯃꯥꯒꯤ ꯗꯨꯀꯥꯟ ꯑꯗꯨ ꯊꯨꯒꯥꯏꯔꯛꯈꯤ꯫ ꯊꯧꯗꯣꯛ ꯑꯁꯤꯗ ꯆꯍꯤ ꯀꯌꯥꯗꯒꯤ ꯋꯥ ꯑꯃꯠꯇ ꯉꯥꯡꯂꯛꯇ꯭ꯔꯕ ꯚꯥꯁꯀꯔꯒꯤ ꯃꯄꯥꯅ ꯊꯣꯛꯂꯛꯇꯨꯅ ꯚꯥꯁꯀꯔꯒꯤ ꯈꯨꯗꯥꯡ ꯄꯥꯏꯗꯨꯅ ꯄꯨꯁꯤꯟꯈ꯭ꯔꯒ ꯍꯪꯂꯛꯏ, "ꯅꯪ ꯁꯦꯡꯅ ꯈꯨꯝꯃꯨ, ꯅꯪꯅ ꯇꯧꯔꯤꯕ ꯊꯕꯛ ꯑꯁꯤ ꯀꯔꯤꯅꯣ? ꯐꯨꯗ ꯕꯤꯖꯤꯅꯦꯁ ꯑꯁꯤꯒꯤ ꯕꯤꯜ ꯑꯁꯤ ꯌꯦꯡꯕꯗ ꯑꯁꯦꯡꯕ ꯅꯠꯇꯦ ꯍꯥꯏꯕ ꯈꯪꯉꯤ꯫ ꯃꯁꯤꯃꯁꯨ ꯀꯥꯎꯒꯅꯨ, ꯑꯩꯁꯦ ꯅꯪꯒꯤ ꯅꯄꯥꯅꯤ, ꯑꯗꯨꯒ ꯆꯥꯔꯇꯔ ꯑꯦꯀꯥꯎꯟꯇꯦꯟꯠꯁꯨ ꯑꯣꯏꯔꯝꯂꯤꯕꯅꯤ꯫" ꯋꯥꯍꯩ ꯑꯁꯤ ꯇꯥꯔꯒ ꯚꯥꯁꯀꯔꯅ ꯋꯥꯔꯤꯁꯤꯡ ꯑꯗꯨ ꯄꯨꯝꯅꯃꯛ ꯃꯄꯥꯗ ꯇꯝꯂꯝꯃꯤ꯫ ꯋꯥꯔꯤ ꯄꯨꯝꯅꯃꯛ ꯈꯪꯂꯕ ꯃꯇꯨꯡꯗ ꯃꯄꯥꯅ ꯚꯥꯁꯀꯔꯕꯨ ꯑꯆꯨꯝꯕ ꯂꯝꯕꯤ ꯇꯥꯛꯄꯤꯔꯝꯃꯤ꯫ ꯚꯥꯁꯀꯔꯁꯨ ꯃꯄꯥꯒꯤ ꯋꯥ ꯇꯥꯕꯗꯒꯤ ꯄꯩꯁꯥꯒꯤ ꯇꯨꯡꯗ ꯉꯥꯎꯔꯝꯕ ꯑꯗꯨ ꯒ꯭ꯌꯥꯟ ꯇꯥꯔꯛꯇꯨꯅ ꯃꯁꯦꯟ ꯅꯨꯄꯥꯒꯤ ꯑꯃꯗꯤ ꯁꯝꯕꯥꯒꯤ ꯃꯇꯦꯡ ꯄꯥꯡꯕꯤꯔꯝꯃꯤ꯫ ꯑꯗꯨꯒ ꯃꯥꯅ ꯍꯥꯟꯅ ꯃꯤꯉꯣꯟꯗ ꯊꯃꯣꯏ ꯁꯣꯛꯍꯟꯈꯤꯕꯁꯤꯡ ꯑꯗꯨꯁꯨ ꯂꯥꯜꯂꯦ ꯍꯥꯏꯅ ꯍꯥꯏꯖꯔꯝꯃꯤ꯫ ꯃꯁꯤꯒꯤ ꯃꯇꯨꯡꯗ ꯅꯣꯡꯃ ꯖꯦꯅꯦꯔꯦꯜ ꯃꯦꯅꯦꯖꯔꯅ ꯚꯥꯁꯀꯔꯕꯨ ꯀꯧꯗꯨꯅ ꯍꯪꯂꯛꯏ, "ꯅꯍꯥꯛꯅ ꯀꯔꯤ ꯃꯔꯝꯒꯤꯅꯣ ꯍꯔꯁꯠ ꯃꯦꯍꯇꯥꯒꯤ BR approve ꯇꯧꯗ꯭ꯔꯤꯕꯗꯣ?" ꯚꯥꯁꯀꯔꯅ ꯈꯨꯝꯂꯛꯏ, "ꯁꯥꯔ, ꯃꯈꯣꯏꯗꯒꯤ 90 ꯀ꯭ꯔꯣꯔ ꯁꯤꯡꯗꯣꯔꯛꯀꯗꯕ ꯗ꯭ꯌꯨ ꯂꯩꯔꯤ꯫ ꯑꯗꯨꯅ ꯑꯩꯅ ꯀꯔꯝꯅ ꯃꯈꯥ ꯇꯥꯕ BR approve ꯇꯧꯒꯗꯧꯔꯤꯕꯅꯣ, ꯁꯥꯔ?" ꯖꯦꯅꯦꯔꯦꯜ ꯃꯦꯅꯦꯖꯔ ꯑꯗꯨꯅ ꯄꯨꯝꯅꯃꯛ ꯑꯣꯏꯗꯨꯅꯁꯨ BR ꯑꯗꯨ ꯑꯦꯄ꯭ꯔꯨꯞ ꯇꯧꯈꯤꯅꯕ ꯍꯥꯏꯕꯗ ꯚꯥꯁꯀꯔꯅ ꯀꯣꯟꯅ ꯃꯉꯣꯟꯗ ꯑꯋꯥꯕ ꯇꯥꯒꯅꯤ ꯈꯟꯗꯨꯅ ꯕꯦꯡꯛ ꯑꯗꯨꯗꯒꯤ ꯔꯤꯖꯥꯏꯟ ꯇꯧꯔꯛꯈꯤ꯫ ꯑꯁꯨꯝꯅ ꯚꯥꯁꯀꯔꯅ ꯔꯤꯖꯥꯏꯟ ꯇꯧꯈꯤꯕ ꯍꯦꯛ ꯅꯣꯡꯉꯥꯟꯕꯒ CBI officer ꯂꯛꯁꯃꯟꯅ ꯃꯥꯒꯤ ꯇꯤꯝ ꯑꯗꯨꯒ ꯂꯣꯏꯅꯗꯨꯅ ꯂꯥꯛꯂꯒ ꯚꯥꯁꯀꯔꯕꯨ ꯏꯟꯚꯦꯁꯇꯤꯒꯦꯁꯟ ꯇꯧꯗꯨꯅ ꯄꯨꯔꯛꯈꯤꯕꯅꯤ꯫ ꯋꯥꯔꯤꯒꯤ ꯁꯤꯟ ꯂꯣꯏꯗꯨꯅ ꯂꯛꯁꯃꯟꯅ ꯚꯥꯁꯀꯔꯗ ꯍꯥꯏꯔꯛꯏ, "ꯅꯪꯅ ꯕ꯭ꯂꯦꯛ ꯃꯅꯤꯁꯤꯡ ꯑꯁꯤ ꯋꯥꯏꯠ ꯑꯣꯟꯊꯣꯛꯇꯨꯅ ꯅꯪꯒꯤ ꯑꯦꯀꯥꯎꯟꯠꯇ ꯌꯥꯎꯔꯤꯕꯁꯤ ꯃꯤꯀꯨꯞ ꯑꯃꯗ ꯑꯩꯅ ꯃꯥꯡꯍꯟꯈꯤꯕ ꯉꯝꯃꯤ꯫ ꯑꯩꯅ ꯏꯟꯀꯝ ꯇꯦꯛꯁ ꯑꯣꯐꯤꯁꯔꯗ ꯍꯥꯏꯗꯣꯛꯂꯕꯗꯤ ꯅꯪ ꯁꯣꯏꯗꯅ ꯖꯦꯜꯗꯁꯨ ꯂꯩꯒꯅꯤ꯫ ꯑꯗꯨꯅ ꯀ꯭ꯔꯣꯔ 100 ꯑꯗꯨ ꯍꯔꯁꯠ ꯃꯦꯍꯇꯥꯗ ꯌꯥꯝꯅ ꯐꯖꯅ ꯄꯤꯊꯣꯛꯈꯣ꯫" ꯋꯥꯍꯩ ꯑꯁꯤꯗꯒꯤ ꯑꯩꯈꯣꯏꯅ ꯈꯪꯏ ꯃꯗꯨꯗꯤ ꯂꯛꯁꯃꯟ, ꯖꯦꯅꯦꯔꯦꯜ ꯃꯦꯅꯦꯖꯔ ꯑꯃꯁꯨꯡ ꯍꯔꯁꯠ ꯃꯦꯍꯇꯥ ꯑꯁꯤ ꯑꯔꯣꯟꯕꯗ ꯃꯔꯤ ꯂꯩꯅꯕ ꯑꯣꯏꯔꯝꯃꯤ꯫ ꯑꯁꯨꯝꯅ ꯚꯥꯁꯀꯔꯒꯤ ꯀ꯭ꯔꯣꯔ 100 ꯑꯗꯨ ꯍꯔꯁꯠꯇ ꯄꯤꯈ꯭ꯔꯕꯗꯤ ꯍꯔꯁꯠꯇ ꯇꯣꯜꯂꯤꯕ ꯕꯦꯡꯛꯀꯤ ꯁꯦꯟꯐꯝꯁꯤꯡ ꯑꯗꯨ ꯁꯤꯡꯗꯣꯛꯈ꯭ꯔꯅꯤ, ꯑꯗꯨꯒ ꯚꯥꯁꯀꯔꯁꯨ ꯖꯦꯜꯗ ꯆꯪꯂꯔꯣꯏ ꯍꯥꯏꯅ ꯚꯥꯁꯀꯔꯗ ꯍꯥꯏꯔꯝꯃꯤ꯫ ꯄꯨꯝꯅꯃꯛ ꯑꯁꯤꯗ ꯖꯦꯅꯦꯔꯦꯜ ꯃꯦꯅꯦꯖꯔꯁꯨ ꯌꯥꯎꯔꯝꯕꯅ ꯚꯥꯁꯀꯔꯅ ꯎꯄꯥꯏ ꯂꯩꯇꯅ ꯃꯥꯒꯤ ꯑꯦꯀꯥꯎꯟꯠꯇꯒꯤ ꯀ꯭ꯔꯣꯔ 100 ꯑꯗꯨ ꯇ꯭ꯔꯥꯟꯁꯐꯔ ꯇꯧꯊꯣꯛꯂꯝꯃꯤ, ꯑꯗꯨꯒ ꯍꯜꯂꯛꯈꯤ꯫ ꯃꯊꯪꯒꯤ ꯅꯨꯃꯤꯠꯇ ꯃꯌꯥꯝ ꯑꯗꯨ ꯑꯉꯛꯄ ꯊꯧꯗꯣꯛ ꯑꯃ ꯈꯪꯂꯛꯈꯤ, ꯃꯗꯨꯗꯤ ꯚꯥꯁꯀꯔꯅ ꯅꯨꯃꯤꯠ 10ꯅꯤꯒꯤ ꯃꯃꯥꯡꯗ ꯕꯦꯡꯛꯇ ꯊꯝꯕ ꯄꯩꯁꯥꯁꯤꯡ ꯄꯨꯝꯅꯃꯛ ꯂꯧꯊꯣꯛꯇꯨꯅ ꯄꯨꯈꯤꯔꯝꯃꯤ ꯍꯥꯏꯕ꯫ ꯚꯥꯁꯀꯔꯅ ꯇ꯭ꯔꯥꯟꯁꯐꯔ ꯇꯧꯕ ꯑꯗꯨ ꯖꯦꯅꯦꯔꯦꯜ ꯃꯦꯅꯦꯖꯔꯁꯨ ꯄꯥꯈꯠꯄ ꯑꯃꯒ ꯂꯣꯏꯅꯅ ꯀꯨꯞꯅ ꯌꯦꯡꯍꯧꯈꯤꯗꯦ꯫ ꯃꯔꯝ ꯑꯁꯤꯅ ꯚꯥꯁꯀꯔꯅ ꯆꯂꯥꯛ ꯁꯥꯟꯅꯈꯤꯕꯅꯤ꯫ ꯃꯊꯪꯒꯤ ꯁꯤꯟꯗ ꯚꯥꯁꯀꯔꯅ ꯃꯥꯒꯤ ꯐꯦꯃꯤꯂꯤꯒ ꯄꯨꯟꯅ ꯐ꯭ꯂꯥꯏꯠ ꯇꯣꯡꯗꯨꯅ ꯑꯃꯦꯔꯤꯀꯥꯗ ꯆꯠꯂꯝꯃꯤ꯫ ꯃꯇꯥꯡ ꯑꯁꯤꯗ ꯚꯥꯁꯀꯔꯅ ꯃꯄꯥꯗ ꯋꯥꯔꯤ ꯄꯨꯝꯅꯃꯛ ꯂꯤꯈꯤꯕ ꯑꯗꯨꯗ ꯃꯄꯥꯅ ꯍꯥꯏꯔꯛꯄ ꯑꯗꯨ ꯎꯠꯂꯛꯏ꯫ ꯃꯄꯥꯅ ꯚꯥꯁꯀꯔꯗ ꯍꯥꯏ, "ꯅꯪꯒꯤ ꯑꯦꯀꯥꯎꯟꯠꯇ ꯌꯥꯎꯔꯤꯕ ꯄꯩꯁꯥꯁꯤꯡ ꯑꯗꯨꯒꯤ ꯃꯔꯝꯗ CBI ꯑꯃꯁꯨꯡ RBIꯒꯤ ꯑꯣꯐꯤꯁꯔꯁꯤꯡ ꯑꯃꯗꯤ ꯏꯟꯀꯝ ꯇꯦꯛꯁꯀꯤ ꯑꯣꯐꯤꯁꯔꯁꯤꯡꯅ ꯁꯣꯏꯗꯅ ꯊꯤꯒꯠꯂꯛꯂꯒꯅꯤ꯫ ꯃꯗꯨꯗ ꯆꯦꯟꯐꯝ ꯑꯃꯠꯇ ꯂꯩꯔꯣꯏ꯫ ꯑꯗꯨꯅ ꯅꯪꯒꯤ ꯄꯩꯁꯥꯁꯤꯡ ꯑꯗꯨ ꯂꯣꯏꯅ ꯂꯧꯊꯣꯛꯂꯣ, ꯑꯗꯨꯒ ꯑꯃꯦꯔꯤꯀꯥꯗ ꯌꯨꯝ ꯑꯃ ꯂꯧꯗꯨꯅ ꯂꯩꯔꯨꯔꯁꯤ꯫" ꯑꯁꯨꯝꯅ ꯍꯥꯟꯅ ꯄ꯭ꯂꯥꯟ ꯇꯧꯗꯨꯅ ꯚꯥꯁꯀꯔꯅ ꯌꯥꯝꯂꯕ ꯁꯦꯟꯐꯝ ꯑꯗꯨ ꯄꯨꯗꯨꯅ ꯑꯃꯦꯔꯤꯀꯥꯗ ꯂꯥꯛꯈꯤ ꯑꯃꯁꯨꯡ ꯖꯦꯅꯔꯦꯜ ꯃꯦꯅꯦꯖꯔ ꯑꯃꯗꯤ ꯍꯔꯁꯠ ꯃꯦꯍꯇꯥ ꯑꯗꯨꯒ ꯂꯛꯁꯃꯟꯒꯤ ꯃꯔꯝꯗ ꯄꯥꯎ ꯄꯨꯝꯅꯃꯛ ꯇꯝꯊꯣꯛꯇꯨꯅ ꯐꯥꯍꯟꯈꯤ꯫ ꯑꯁꯨꯝꯅ ꯃꯈꯣꯏ ꯑꯍꯨꯝꯗ ꯃꯔꯥꯜ ꯄꯨꯝꯅꯃꯛ ꯁꯤꯖꯤꯟꯗꯨꯅ ꯚꯥꯁꯀꯔꯅ ꯑꯃꯦꯔꯤꯀꯥꯗ ꯌꯥꯝꯅ ꯅꯨꯡꯉꯥꯏꯅ ꯂꯩꯈꯤ꯫ ꯑꯗꯨꯒ ꯃꯇꯥꯡ ꯑꯁꯤꯗ ꯐꯤꯂꯝ ꯑꯁꯤꯒꯤ ꯑꯔꯣꯏꯕ ꯁꯔꯨꯛ ꯑꯣꯏꯈꯤ꯫ ꯃꯌꯥꯝꯅ ꯐꯤꯂꯝ ꯑꯁꯤꯕꯨ ꯄꯥꯝꯕꯤꯔꯕꯗꯤ ꯂꯥꯏꯛ ꯇꯧꯕꯤꯔꯝꯃꯨ ꯑꯃꯁꯨꯡ ꯚꯤꯗꯤꯑꯣ ꯑꯁꯤꯕꯨ ꯑꯗꯣꯝ ꯑꯗꯣꯝꯒꯤ ꯋꯥꯆꯞ, ꯏꯟꯁꯇꯥꯒ꯭ꯔꯥꯝꯗꯁꯨ ꯁꯤꯌꯥꯔ ꯇꯧꯕꯤꯔꯝꯃꯨ꯫ ꯑꯗꯣꯝꯒꯤ ꯇꯧꯕꯤꯃꯜ ꯀꯥꯎꯖꯔꯣꯏ꯫ ꯃꯊꯪꯒꯤ ꯅꯨꯡꯉꯥꯏꯔꯕ ꯐꯤꯂꯝ ꯑꯃꯗ ꯑꯃꯨꯛ ꯊꯦꯡꯅꯃꯤꯟꯅꯁꯤ꯫ ꯉꯁꯤꯒꯤ ꯑꯣꯏꯅꯗꯤ ꯃꯇꯥꯡ ꯑꯁꯤꯗ ꯇꯦꯟꯁꯤꯟꯖꯔꯤ꯫ ꯇꯥꯕꯤꯔꯤꯕ ꯑꯃꯗꯤ ꯃꯤꯠꯌꯦꯡ ꯇꯥꯕꯤꯔꯤꯕꯁꯤꯡꯕꯨ ꯑꯍꯥꯟꯕꯃꯛꯇꯗ ꯏꯀꯥꯏ ꯈꯨꯝꯅꯖꯕꯒ ꯂꯣꯏꯅꯅ ꯇꯔꯥꯝꯅ ꯑꯣꯛꯆꯔꯤ꯫ ꯉꯁꯤ ꯑꯃꯨꯛ ꯄꯨꯝꯅꯃꯛꯀꯤꯗꯃꯛꯇ ꯄꯨꯖꯔꯛꯂꯤꯕ ꯌꯥꯝꯅ ꯅꯨꯡꯉꯥꯏꯔꯒꯗꯕ ꯐꯤꯂꯝ ꯑꯁꯤ ꯂꯛꯀꯤ ꯚꯥꯁꯀꯔ ꯍꯥꯏꯔꯤꯕ ꯐꯤꯂꯝ ꯑꯗꯨꯅꯤ꯫ ꯂꯛꯀꯤ ꯚꯥꯁꯀꯔ ꯍꯥꯏꯔꯤꯕ ꯐꯤꯂꯝ ꯑꯁꯤ 2024ꯒꯤ ꯑꯣꯛꯇꯣꯕꯔ 31st release ꯇꯧꯈꯤꯕ ꯌꯥꯝꯅ ꯅꯧꯔꯤꯕ ꯐꯤꯂꯝ ꯑꯃꯅꯤ꯫ ꯐꯤꯂꯝ ꯑꯁꯤ ꯀ꯭ꯔꯥꯏꯝ ꯑꯃꯁꯨꯡ ꯗ꯭ꯔꯃꯥꯗ ꯌꯨꯝꯐꯝ ꯑꯣꯏꯔꯤ꯫ ꯐꯤꯂꯝ ꯑꯁꯤꯒꯤ ꯃꯔꯨꯑꯣꯏꯕ ꯔꯣꯜ ꯂꯧꯔꯤꯕꯁꯤꯡ ꯑꯗꯨꯗꯤ ꯗꯨꯜꯀꯔ ꯁꯜꯃꯥꯟ ꯑꯃꯁꯨꯡ ꯃꯤꯅꯥꯛꯁꯤ ꯆꯧꯙꯔꯤ ꯑꯁꯤꯅꯤ꯫ ꯐꯤꯂꯝ ꯑꯁꯤꯒꯤ ꯔꯦꯇꯤꯡꯁꯤꯡꯗꯤ IMDbꯗ 10ꯒꯤ ꯃꯅꯨꯡꯗ 8.4 ꯐꯪꯂꯤ, ꯑꯗꯨꯒ ꯒꯦꯖꯦꯠꯁ 360ꯅ ꯁ꯭ꯇꯥꯔ 5ꯒꯤ ꯃꯅꯨꯡꯗ 3.7 ꯁ꯭ꯇꯥꯔ ꯄꯤꯔꯤ꯫ ꯐꯤꯂꯝ ꯑꯁꯤ ꯌꯥꯝꯅ ꯅꯧꯔꯤꯕꯇ ꯅꯠꯇꯅ ꯃꯌꯥꯝꯅꯁꯨ ꯌꯥꯝꯅ ꯄꯥꯝꯅꯔꯤꯕ ꯐꯤꯂꯝ ꯑꯃꯅꯤ꯫ ꯑꯁꯤꯒꯨꯝꯂꯕ ꯅꯨꯡꯉꯥꯏ ꯅꯨꯡꯉꯥꯏꯔꯕ ꯐꯤꯂꯝꯁꯤꯡ ꯑꯁꯤꯕꯨ ꯌꯦꯡꯕꯤꯅꯕ ꯆꯦꯅꯦꯜ ꯑꯁꯤ ꯁꯕꯁꯀ꯭ꯔꯥꯏꯕ ꯇꯧꯕꯤꯗꯨꯅ ꯁꯤꯌꯥꯔ, ꯀꯃꯦꯟꯠ ꯇꯧꯕꯤꯔꯛꯎ꯫ ꯑꯩꯈꯣꯏꯕꯨ ꯁꯄꯣꯔꯠ ꯇꯧꯕꯤꯌꯨ ꯍꯥꯏꯖꯔꯤ꯫ ꯑꯗꯨꯗꯤ ꯃꯌꯥꯝ, ꯌꯥꯝꯅ ꯀꯣꯏꯊꯣꯛꯇꯅ ꯐꯤꯂꯝꯒꯤ ꯋꯥꯔꯤꯗ ꯑꯃꯨꯛ ꯄꯨꯛꯅꯤꯡ ꯆꯤꯡꯁꯤꯟꯖꯔꯤ꯫ ꯐꯤꯂꯝ ꯑꯁꯤ ꯍꯧꯔꯛꯄꯗ 1992ꯒꯤ ꯃꯇꯝꯅꯤ꯫ ꯃꯨꯝꯕꯥꯏꯒꯤ ꯃꯐꯝ ꯑꯃ ꯎꯠꯂꯛꯏ꯫ ꯁꯤꯟ ꯑꯁꯤꯗ ꯚꯥꯁꯀꯔ ꯀꯧꯕ ꯃꯤꯑꯣꯏ ꯑꯃ ꯃꯣꯔꯅꯤꯡ ꯋꯥꯛ ꯇꯧꯔꯨꯔꯒ ꯃꯌꯨꯝ ꯇꯝꯅ ꯂꯥꯛꯏ꯫ ꯃꯇꯝ ꯑꯁꯤꯗ CBI officer Lakshman ꯑꯃꯁꯨꯡ ꯃꯈꯣꯏꯒꯤ ꯇꯤꯝꯅ ꯚꯥꯁꯀꯔꯒꯤ ꯃꯌꯨꯝꯗ ꯔꯦꯗ ꯆꯠꯊꯔꯝꯃꯤ, ꯑꯗꯨꯒ ꯚꯥꯁꯀꯔꯕꯨ ꯐꯥꯗꯨꯅ ꯄꯨꯈꯤ꯫ ꯑꯣꯐꯤꯁꯔ ꯂꯛꯁꯃꯟꯅ ꯚꯥꯁꯀꯔ ꯑꯗꯨ ꯕꯦꯡꯛ ꯑꯃꯗ ꯄꯨꯗꯨꯅ ꯂꯥꯛꯏ꯫ ꯕꯦꯡꯛ ꯑꯁꯤ ꯚꯥꯁꯀꯔꯅ ꯊꯕꯛ ꯇꯧꯔꯝꯕ ꯕꯦꯡꯛ ꯑꯃꯅꯤ꯫ ꯕꯦꯡꯛ ꯑꯁꯤ ꯃꯒꯙ ꯕꯦꯡꯛꯅꯤ꯫ ꯂꯛꯁꯃꯟꯅ ꯚꯥꯁꯀꯔꯗ ꯍꯥꯏꯔꯛꯏ, "ꯅꯈꯣꯏꯒꯤ ꯕꯦꯡꯛ ꯑꯁꯤꯗ ꯌꯥꯝꯅ ꯆꯥꯎꯕ ꯁꯦꯟꯐꯝꯒꯤ ꯆꯦꯟꯅꯕ ꯂꯩ꯫ ꯑꯗꯨꯅ ꯑꯩꯈꯣꯏ ꯃꯗꯨꯒꯤ ꯃꯔꯝꯗ ꯊꯤꯖꯤꯟꯕ ꯂꯥꯛꯄꯅꯤ꯫" ꯇꯥꯟꯖꯥ ꯑꯁꯤꯗ ꯚꯥꯁꯀꯔꯒꯤ ꯅꯨꯄꯤ ꯁꯨꯃꯇꯤꯅ ꯚꯥꯁꯀꯔꯗ ꯀꯣꯜ ꯇꯧꯔꯛꯇꯨꯅ ꯃꯌꯨꯝꯗ CBI ꯂꯥꯛꯂꯒ ꯌꯨꯝꯗ ꯊꯤꯕ ꯍꯨꯝꯕ ꯇꯧꯔꯤ, ꯅꯍꯥꯛ ꯀꯗꯥꯏꯗ ꯂꯩꯕꯅꯣ ꯍꯥꯏꯅ ꯍꯪꯂꯛꯈꯤ꯫ ꯚꯥꯁꯀꯔꯅ ꯁꯨꯃꯇꯤꯗ ꯍꯥꯏꯈꯤ, "ꯅꯍꯥꯛ ꯀꯔꯤꯁꯨ ꯈꯟꯒꯅꯨ, ꯃꯈꯣꯏꯁꯤꯡ ꯑꯗꯨ ꯃꯈꯣꯏꯒꯤ ꯊꯕꯛ ꯃꯄꯨꯡ ꯐꯥꯅ ꯇꯧꯍꯜꯂꯨ꯫" ꯑꯁꯨꯝꯅ ꯍꯥꯏꯗꯨꯅ ꯐꯣꯟ ꯑꯗꯨ ꯊꯝꯈꯤ꯫ ꯕꯦꯡꯛ ꯑꯁꯤꯗ CBI ꯑꯣꯐꯤꯁꯔꯁꯤꯡ ꯑꯗꯨꯅ ꯕꯦꯡꯛꯀꯤ ꯐꯥꯏꯜꯁꯤꯡ ꯑꯗꯨ ꯂꯣꯏꯅ ꯆꯥꯏꯊꯣꯛꯇꯨꯅ ꯌꯦꯡꯉꯤ꯫ ꯃꯇꯝ ꯑꯁꯤꯗ ꯚꯥꯁꯀꯔꯅ ꯃꯥꯒꯤ ꯍꯧꯈ꯭ꯔꯕ ꯋꯥꯔꯤ ꯑꯗꯨ ꯂꯤꯔꯛꯏ꯫ ꯚꯥꯁꯀꯔ ꯑꯁꯤ ꯃꯒꯙ ꯕꯦꯡꯛ ꯑꯁꯤꯗ ꯑꯄꯤꯛꯄ ꯊꯕꯛ ꯑꯃ ꯄꯨꯔꯝꯃꯤ꯫ ꯃꯇꯝ ꯑꯁꯤꯗ ꯚꯥꯁꯀꯔꯒꯤ ꯁꯦꯂꯔꯤ ꯂꯨꯄꯥ 6,000ꯅꯤ꯫ ꯚꯥꯁꯀꯔꯗ ꯃꯤꯒꯤ ꯄꯩꯁꯥ ꯂꯨꯄꯥ 36,000ꯁꯨ ꯇꯣꯟꯗꯨꯅ ꯂꯩꯔꯝꯃꯤ꯫ ꯚꯥꯁꯀꯔ ꯑꯁꯤ ꯃꯍꯥꯛꯀꯤ ꯁ꯭ꯀꯨꯇꯔꯗ ꯅꯨꯃꯤꯠ ꯈꯨꯗꯤꯡꯒꯤ ꯃꯇꯝ ꯆꯥꯅ ꯕꯦꯡꯛꯇ ꯆꯠꯇꯨꯅ ꯁꯦꯅꯤꯌꯔꯁꯤꯡꯅ ꯄꯤꯕ ꯊꯕꯛꯁꯤꯡ ꯑꯗꯨ ꯆꯨꯝꯅ ꯆꯨꯝꯅ ꯇꯧꯏ꯫ ꯚꯥꯁꯀꯔꯅ ꯈꯟꯖꯩ ꯃꯗꯨꯗꯤ ꯊꯃꯣꯏ ꯁꯦꯡꯅ ꯊꯕꯛ ꯑꯁꯤ ꯇꯧꯔꯕꯗꯤ ꯅꯣꯡꯃꯗꯤ ꯁꯣꯏꯗꯅ ꯄ꯭ꯔꯣꯃꯣꯁꯟ ꯐꯪꯒꯅꯤ ꯍꯥꯏꯅ꯫ ꯃꯇꯝ ꯑꯁꯤꯗ ꯀꯝꯄ꯭ꯌꯨꯇꯔ ꯌꯥꯝꯅ ꯁꯤꯖꯤꯟꯅꯔꯝꯗꯦ꯫ ꯃꯔꯝ ꯑꯁꯤꯅ ꯁ꯭ꯇꯦꯠꯃꯦꯟꯠꯁꯤꯡ ꯑꯃꯁꯨꯡ ꯑꯦꯄ꯭ꯂꯥꯏꯟꯁꯁꯤꯡ ꯃꯦꯅꯨꯑꯦꯂꯤ ꯑꯣꯏꯅ ꯁꯤꯖꯤꯟꯅꯔꯝꯃꯤ꯫ ꯑꯗꯨꯒ ꯊꯥ 3 ꯅꯠꯇ꯭ꯔꯒ ꯊꯥ 6 ꯂꯩꯔꯒ ꯗꯥꯇꯥꯁꯤꯡ ꯑꯗꯨ ꯀꯝꯄ꯭ꯌꯨꯇꯔꯗ ꯍꯥꯞꯆꯤꯜꯂꯝꯃꯤ꯫ ꯕꯦꯡꯛ ꯑꯁꯤꯒꯤ ꯒꯦꯔꯦꯖꯇ ꯃꯥꯔꯨꯇꯤ 800 ꯑꯃ ꯈꯥꯝꯗꯨꯅ ꯂꯩ꯫ ꯍꯥꯏꯔꯤꯕ ꯒꯥꯔꯤ ꯑꯁꯤ ꯃꯤꯑꯣꯏ ꯑꯃꯅ ꯕꯦꯡꯛꯀꯤ ꯂꯣꯟ ꯊꯤꯕ ꯉꯝꯗꯕꯗꯒꯤ ꯐꯥꯒꯠꯂꯛꯈꯤꯕ ꯒꯥꯔꯤꯅꯤ꯫ ꯚꯥꯁꯀꯔꯅ ꯅꯨꯃꯤꯠ ꯈꯨꯗꯤꯡꯒꯤ ꯒꯥꯔꯤ ꯑꯗꯨ ꯌꯦꯡꯗꯨꯅ ꯃꯄꯨꯛꯅꯤꯡꯗ ꯈꯟꯖꯩ, "ꯅꯣꯡꯃꯗꯤ ꯑꯩꯒꯤꯁꯨ ꯑꯁꯤꯒꯨꯝꯕ ꯒꯥꯔꯤ ꯑꯁꯤ ꯂꯩꯒꯅꯤꯀꯣ" ꯍꯥꯏꯅ꯫ ꯕꯦꯡꯛ ꯑꯁꯤꯗ ꯚꯥꯁꯀꯔꯒꯤ ꯂꯨꯅ ꯇꯤꯟꯅꯕ ꯃꯃꯥꯟꯅꯕ ꯑꯃꯁꯨ ꯂꯩ꯫ ꯃꯈꯣꯏ ꯑꯅꯤ ꯀ꯭ꯂꯥꯁꯃꯦꯠ ꯑꯣꯏꯔꯛꯈꯤ꯫ ꯑꯗꯨꯕꯨ ꯚꯥꯁꯀꯔꯗꯤ ꯂꯥꯏꯔꯤꯛ ꯍꯩꯕꯅ ꯕꯦꯡꯛ ꯑꯁꯤꯗ ꯑꯦꯝꯄ꯭ꯂꯣꯌꯤ ꯑꯣꯏꯈꯤꯕꯅꯤ꯫ ꯑꯗꯨꯒ ꯃꯃꯥꯟꯅꯕ ꯁꯝꯕꯥ ꯑꯁꯤꯅ ꯕꯦꯡꯛ ꯑꯁꯤꯗ ꯀ꯭ꯂꯥꯔꯛ ꯑꯣꯏꯅ ꯊꯕꯛ ꯇꯧꯔꯝꯃꯤ꯫ ꯚꯥꯁꯀꯔꯅ ꯁꯥꯏꯗ ꯏꯟꯀꯝ ꯑꯣꯏꯅ ꯕꯦꯡꯛꯇ ꯂꯥꯛꯄ ꯀꯁꯇꯃꯔꯁꯤꯡꯒꯤ ꯐꯣꯔꯝꯁꯤꯡ ꯑꯗꯨ ꯃꯦꯟꯁꯤꯟꯕꯤꯗꯨꯅ ꯃꯇꯦꯡꯁꯨ ꯄꯥꯡꯕꯤꯔꯝꯃꯤ꯫ ꯅꯣꯡꯃ ꯚꯥꯁꯀꯔꯒꯤ ꯃꯅꯥꯛꯇ ꯑꯦꯟꯊꯣꯅꯤ ꯀꯧꯕ ꯃꯤꯑꯣꯏ ꯑꯃ ꯂꯥꯛꯇꯨꯅ ꯂꯨꯄꯥ ꯂꯥꯈ 2ꯒꯤ ꯂꯣꯟ ꯂꯧꯒꯦ ꯍꯥꯏꯔꯝꯃꯤ꯫ ꯃꯗꯨꯗ ꯚꯥꯁꯀꯔꯅ ꯁꯦꯀ꯭ꯌꯨꯔꯤꯇꯤꯒꯤ ꯑꯣꯏꯅ ꯕꯦꯡꯛꯇ ꯀꯔꯤ ꯊꯝꯒꯅꯤ ꯍꯥꯏꯅ ꯍꯪꯕꯗ, ꯑꯦꯟꯊꯣꯅꯤꯅ ꯕꯦꯡꯛꯇ ꯊꯝꯅꯅꯕ ꯀꯔꯤ ꯑꯃꯠꯇ ꯂꯩꯇꯦ ꯍꯥꯏꯅ ꯈꯨꯝꯂꯛꯏ꯫ ꯃꯗꯨꯗ ꯚꯥꯁꯀꯔꯅ ꯁꯦꯀ꯭ꯌꯨꯔꯤꯇꯤ ꯑꯣꯏꯅꯅꯕ ꯀꯔꯤ ꯑꯃꯠꯇ ꯊꯝꯗ꯭ꯔꯕꯗꯤ ꯂꯣꯟ ꯄꯤꯕ ꯌꯥꯔꯣꯏ ꯍꯥꯏꯅ ꯍꯥꯏ꯫ ꯃꯊꯪꯒꯤ ꯁꯤꯟꯗ ꯚꯥꯁꯀꯔꯒꯤ ꯂꯩꯀꯥꯏ ꯑꯗꯨꯒꯤ ꯃꯤꯑꯣꯏ ꯀꯌꯥꯒꯤ ꯄꯩꯁꯥ ꯚꯥꯁꯀꯔꯗ ꯇꯣꯟꯕꯅ ꯚꯥꯁꯀꯔꯅ ꯃꯤꯁꯤꯡ ꯑꯗꯨ ꯎꯗꯅꯕ ꯍꯣꯠꯅꯗꯨꯅ ꯌꯥꯝꯅ ꯋꯥꯅ ꯂꯩ꯫ ꯚꯥꯁꯀꯔꯒꯤ ꯃꯄꯥ ꯑꯗꯨ ꯃꯇꯝ ꯑꯃꯗ ꯆꯥꯔꯇꯔ ꯑꯦꯀꯥꯎꯟꯇꯦꯟꯠ ꯑꯣꯏꯔꯝꯃꯤ꯫ ꯑꯗꯨꯕꯨ ꯃꯃꯥꯟꯅꯕꯁꯤꯡꯅ ꯄꯩꯁꯥꯒꯤ ꯃꯔꯝꯗ ꯊꯣꯀꯥ ꯊꯣꯀꯤ ꯇꯧꯔꯝꯕꯒꯤ ꯗꯤꯄ꯭ꯔꯦꯁꯟ ꯑꯣꯏꯗꯨꯅ ꯀꯅꯥ ꯑꯃꯠꯇꯒ ꯋꯥ ꯁꯝꯅꯗꯅ ꯆꯥꯏ ꯊꯛꯇꯨꯅ ꯆꯧꯀ꯭ꯔꯤ ꯑꯃꯗ ꯈꯕꯔ ꯌꯦꯡꯗꯨꯅꯇ ꯑꯌꯥꯝꯕ ꯃꯇꯝꯗ ꯂꯩ꯫ ꯑꯗꯨꯒ ꯚꯥꯁꯀꯔꯒꯤ ꯃꯃꯥꯗꯤ ꯚꯥꯁꯀꯔꯅ ꯑꯉꯥꯡ ꯑꯣꯏꯔꯤꯉꯩ ꯄꯤꯛꯂꯤꯉꯩ ꯃꯇꯝꯗ ꯇꯥꯏꯕꯪꯄꯥꯜ ꯊꯥꯗꯣꯛꯈ꯭ꯔꯦ꯫ ꯃꯔꯝ ꯑꯁꯤꯅ ꯚꯥꯁꯀꯔꯅ ꯃꯅꯥꯎꯁꯤꯡꯒꯤ ꯑꯃꯗꯤ ꯌꯨꯝ ꯑꯗꯨꯒꯤ ꯑꯋꯥꯠ ꯑꯄꯥ ꯌꯦꯡꯗꯨꯅ ꯂꯥꯛꯈꯤ꯫ ꯑꯩꯈꯣꯏꯅ ꯋꯥꯔꯤ ꯑꯁꯤꯗꯒꯤ ꯈꯪꯏ ꯃꯗꯨꯗꯤ ꯁꯨꯃꯇꯤꯅ ꯃꯃꯥ ꯃꯄꯥꯒꯤ ꯑꯌꯥꯕ ꯌꯥꯎꯗꯅ ꯚꯥꯁꯀꯔꯒ ꯅꯨꯡꯁꯤꯅꯗꯨꯅ ꯂꯨꯍꯣꯡꯂꯛꯈꯤꯕꯅꯤ꯫ ꯁꯨꯃꯇꯤꯒꯤ ꯃꯃꯥ ꯃꯄꯥꯅ ꯚꯥꯁꯀꯔꯒꯤ ꯁꯦꯂꯔꯤ ꯄꯤꯛꯏ ꯍꯥꯏꯗꯨꯅ ꯌꯥꯈꯤꯗꯕꯅꯤ꯫ ꯁꯨꯃꯇꯤ ꯑꯃꯁꯨꯡ ꯚꯥꯁꯀꯔꯒꯤ ꯃꯆꯥꯅꯨꯄꯥ ꯑꯃꯁꯨ ꯂꯩꯖꯔꯝꯃꯤ꯫ ꯁꯨꯃꯇꯤꯅ ꯄꯥꯝꯖꯕꯗꯤ ꯚꯥꯁꯀꯔꯅ ꯕꯦꯡꯛꯇꯒꯤ ꯂꯣꯟ ꯂꯧꯔꯛꯇꯨꯅ ꯑꯆꯥꯔꯒꯤ ꯕꯤꯖꯤꯅꯦꯁ ꯍꯧꯗꯣꯛꯀꯦ ꯍꯥꯏꯕ ꯑꯁꯤꯅꯤ꯫ ꯑꯗꯨꯕꯨ ꯚꯥꯁꯀꯔꯅ ꯑꯍꯥꯟꯕꯗ ꯃꯥꯒꯤ ꯇꯣꯜꯂꯤꯕ ꯁꯦꯟꯐꯝꯁꯤꯡ ꯑꯁꯤ ꯍꯥꯟꯅ ꯑꯃꯨꯛꯇ ꯀꯣꯛꯊꯣꯛꯈꯤꯁꯤ ꯍꯥꯏꯅ ꯒ꯭ꯌꯥꯟ ꯇꯥꯍꯜꯂꯝꯃꯤ꯫ ꯅꯣꯡꯃ ꯑꯦꯟꯊꯣꯅꯤ ꯑꯃꯨꯛ ꯚꯥꯁꯀꯔꯒꯤ ꯃꯅꯥꯛꯇ ꯂꯣꯟ ꯂꯧꯅꯅꯕ ꯍꯥꯏꯗꯨꯅ ꯂꯥꯛꯏ꯫ ꯑꯗꯨꯒ ꯑꯦꯟꯊꯣꯅꯤꯅ ꯚꯥꯁꯀꯔꯗ ꯍꯥꯏꯔꯛꯏ, "ꯃꯂꯦꯁꯤꯌꯥꯗꯒꯤ ꯏꯟꯗꯤꯌꯥꯗ ꯖꯍꯥꯖ ꯑꯃ ꯂꯥꯛꯀꯗꯧꯔꯤ꯫ ꯃꯗꯨꯗ ꯑꯩꯅ ꯇꯤꯚꯤ ꯄꯨꯔꯛꯅꯕ ꯍꯥꯏꯈ꯭ꯔꯦ꯫ ꯑꯦꯃꯥꯎꯟ ꯇꯪꯈꯥꯏ ꯑꯃꯗꯤ ꯄꯤꯈ꯭ꯔꯕꯅꯤ, ꯂꯥꯈ 2.5ꯅꯤ꯫ ꯑꯗꯨꯒ ꯍꯧꯖꯤꯛ ꯑꯩꯉꯣꯟꯗ ꯂꯥꯈ 2 ꯋꯥꯠꯇꯨꯅ ꯂꯩꯔꯦ꯫ ꯀꯔꯤꯒꯨꯝꯕ ꯑꯩꯅ ꯑꯋꯥꯠꯄ ꯑꯦꯃꯥꯎꯟ ꯑꯁꯤ ꯄꯤꯈꯤꯗ꯭ꯔꯕꯗꯤ ꯇꯤꯚꯤꯁꯤꯡ ꯑꯗꯨ ꯐꯥꯖꯤꯟꯗꯨꯅ ꯊꯝꯈ꯭ꯔꯒꯅꯤ꯫ ꯑꯩꯅ ꯃꯈꯣꯏꯗ ꯑꯋꯥꯠꯄ ꯁꯦꯟꯐꯝ ꯑꯗꯨ ꯇꯤꯚꯤꯁꯤꯡ ꯗꯦꯂꯤꯚꯔꯤ ꯇꯧꯕꯒ ꯄꯤꯒꯦ ꯍꯥꯏꯅ ꯍꯥꯏꯅꯈ꯭ꯔꯕꯅꯤ꯫ ꯃꯔꯝ ꯑꯁꯤꯅ ꯅꯍꯥꯛꯅ ꯑꯩꯉꯣꯟꯗ ꯂꯥꯈ 2ꯒꯤ ꯂꯣꯟ ꯄꯤꯕꯤꯌꯨ꯫ ꯑꯩꯍꯥꯛ ꯁꯣꯏꯗꯅ ꯁꯦꯟꯐꯝ ꯑꯗꯨꯒꯤ ꯏꯟꯇꯔꯦꯁ ꯍꯥꯞꯇꯨꯅ ꯁꯤꯡꯖꯒꯦ꯫ ꯑꯩꯉꯣꯟꯗ ꯄꯩꯁꯥ ꯄꯤꯅꯤ ꯍꯥꯏꯔꯝꯕꯁꯤꯡ ꯑꯗꯨꯅ ꯍꯧꯖꯤꯛꯇꯤ ꯑꯃꯠꯇ ꯄꯤꯕꯤꯗ꯭ꯔꯦ꯫ ꯑꯗꯨꯅ ꯑꯩ ꯎꯄꯥꯏ ꯑꯃꯠꯇ ꯂꯩꯇ꯭ꯔꯗꯨꯅ ꯂꯥꯛꯆꯕꯅꯤ꯫ ꯍꯧꯖꯤꯛ ꯏꯟꯗꯤꯌꯥꯗ ꯇꯤꯚꯤꯒꯤ ꯗꯤꯃꯥꯟ ꯑꯁꯤ ꯌꯥꯝꯅ ꯋꯥꯡꯏ꯫" ꯑꯦꯟꯊꯣꯅꯤꯒꯤ ꯋꯥꯔꯤ ꯑꯁꯤ ꯇꯥꯔꯒ ꯁꯝꯕꯥꯅ ꯚꯥꯁꯀꯔꯗ ꯍꯥꯏꯔꯛꯏ, "ꯅꯪꯒꯤ ꯅꯁꯦ ꯅꯨꯄꯥꯗꯨ ꯔꯤꯌꯦꯜ ꯏꯁꯇꯦꯠꯀꯤ ꯊꯕꯛ ꯇꯧꯏ ꯍꯥꯏꯗꯥꯏꯅꯦ? ꯃꯉꯣꯟꯗꯒꯤ ꯁꯦꯟꯐꯝ ꯑꯁꯤ ꯐꯪꯂꯕꯗꯤ ꯑꯦꯟꯊꯣꯅꯤꯒꯤ ꯕꯤꯖꯤꯅꯦꯁ ꯑꯁꯤꯗ ꯄ꯭ꯔꯣꯐꯤꯠ ꯑꯗꯨꯗꯒꯤ ꯑꯩꯈꯣꯏꯗꯁꯨ ꯈꯔ ꯀꯥꯔꯛꯂꯕꯗꯤ ꯀꯥꯟꯅꯒꯅꯤ꯫" ꯚꯥꯁꯀꯔꯅ ꯃꯥꯒꯤ ꯋꯥ ꯑꯁꯤ ꯇꯥꯔꯒ ꯈꯨꯝꯂꯛꯏ, "ꯐꯔꯦ, ꯑꯗꯨꯗꯤ ꯑꯩ ꯑꯃꯨꯛꯇ ꯋꯥꯔꯤ ꯁꯥꯟꯅꯈꯤꯒꯦ꯫" ꯃꯊꯪꯒꯤ ꯁꯤꯟꯗ ꯄꯇꯦꯜ ꯀꯧꯕ ꯃꯤꯑꯣꯏ ꯑꯃꯅ ꯚꯥꯁꯀꯔꯕꯨ ꯊꯠꯇꯨꯅ ꯃꯤꯌꯥꯝ ꯃꯃꯥꯡꯗ ꯐꯨꯔꯤꯠ ꯁꯦꯒꯥꯏꯗꯨꯅ ꯏꯀꯥꯏꯕ ꯄꯤꯔꯝꯃꯤ꯫ ꯑꯗꯨꯒ ꯚꯥꯁꯀꯔꯒꯤ ꯃꯣꯇꯣꯔ ꯑꯗꯨꯁꯨ ꯂꯧꯗꯨꯅ ꯍꯥꯏ, ꯅꯪꯅ ꯂꯧꯈꯤꯕ ꯁꯦꯟꯐꯝ ꯑꯗꯨ ꯄꯨꯔꯛꯂꯒ ꯅꯪꯒꯤ ꯒꯥꯔꯤ ꯑꯁꯤ ꯂꯧꯕ ꯂꯥꯛꯎ꯫" ꯑꯁꯨꯝꯅ ꯍꯥꯏꯔꯝꯂꯒ ꯒꯥꯔꯤ ꯑꯗꯨꯁꯨ ꯄꯨꯕꯤꯗꯨꯅ ꯆꯠꯈꯤ꯫ ꯚꯥꯁꯀꯔ ꯎꯄꯥꯏ ꯂꯩꯇꯅ ꯌꯥꯝꯅ ꯅꯤꯡꯕ ꯀꯥꯏꯅ ꯑꯗꯨꯃꯛ ꯂꯩꯍꯧꯈꯤ꯫ ꯃꯊꯪꯒꯤ ꯅꯨꯃꯤꯠꯇ ꯚꯥꯁꯀꯔ ꯑꯣꯇꯣ ꯇꯣꯡꯅꯅꯕ ꯄꯩꯁꯥ ꯂꯩꯇ꯭ꯔꯗꯨꯅ ꯃꯈꯣꯡꯅ ꯑꯣꯏꯅ ꯑꯣꯐꯤꯁ, ꯍꯥꯏꯕꯗꯤ ꯃꯥꯒꯤ ꯊꯕꯛ ꯇꯧꯐꯝ ꯕꯦꯡꯛ ꯑꯗꯨꯗ ꯂꯥꯛꯈꯤ꯫ ꯚꯥꯁꯀꯔꯅ ꯕꯦꯡꯛ ꯌꯧꯔꯛꯄꯗ ꯌꯥꯝꯅ ꯉꯛꯄ ꯊꯧꯗꯣꯛ ꯑꯃꯁꯨ ꯊꯣꯛꯂꯝꯃꯤ꯫ ꯃꯗꯨꯗꯤ ꯚꯥꯁꯀꯔꯗ ꯐꯪꯒꯗꯕ ꯄ꯭ꯔꯃꯣꯁꯟ ꯑꯗꯨ ꯑꯇꯣꯞꯄ ꯃꯤꯑꯣꯏ ꯑꯃꯗ ꯑꯣꯏꯅ ꯐꯪꯈꯤ꯫ ꯕꯦꯡꯛ ꯑꯁꯤꯗ ꯊꯕꯛ ꯇꯧꯔꯤꯕ ꯃꯤꯄꯨꯝ ꯈꯨꯗꯤꯡꯃꯛꯅꯁꯨ ꯄ꯭ꯔꯃꯣꯁꯟ ꯑꯁꯤ ꯚꯥꯁꯀꯔꯅ ꯐꯪꯒꯅꯤ ꯍꯥꯏꯅ ꯈꯟꯅꯔꯝꯕꯅꯤ꯫ ꯑꯗꯨꯕꯨ ꯚꯥꯁꯀꯔꯅ ꯐꯪꯗꯕ ꯑꯗꯨꯗ ꯅꯨꯡꯉꯥꯏꯔꯝꯗꯦ꯫ ꯊꯧꯗꯣꯛ ꯑꯁꯤꯗ ꯚꯥꯁꯀꯔꯅ ꯌꯥꯝꯅ ꯅꯨꯡꯉꯥꯏꯇꯅ ꯃꯦꯅꯦꯖꯔꯒꯤ ꯃꯅꯥꯛꯇ ꯆꯪꯂꯛꯇꯨꯅ ꯍꯥꯏꯔꯛꯏ, "ꯁꯥꯔ, ꯑꯩ ꯃꯐꯝ ꯑꯁꯤꯗ ꯑꯍꯤꯡ ꯅꯨꯡꯊꯤꯜ ꯈꯥꯏꯗꯅ ꯃꯇꯝ ꯆꯥꯅ ꯊꯕꯛꯁꯤꯡ ꯇꯧꯈꯤꯕꯅꯤ, ꯑꯗꯨꯒ Best Employment of the Yearꯁꯨ ꯑꯩꯅ ꯑꯣꯏꯔꯤꯕꯅꯤ꯫ ꯊꯥ ꯈꯨꯗꯤꯡꯒꯤ ꯑꯩꯒꯤ ꯇꯥꯔꯒꯦꯠ ꯑꯗꯨꯁꯨ ꯃꯄꯨꯡ ꯐꯥꯅ ꯇꯧꯗꯨꯅ ꯁꯕꯃꯤꯠ ꯇꯧꯔꯤꯕꯅꯤ꯫ ꯑꯗꯨꯕꯨ ꯁꯥꯔꯁꯨ ꯕꯦꯡꯒꯥꯂꯤ ꯑꯣꯏ ꯍꯥꯏꯗꯨꯅ ꯑꯩꯅ ꯐꯪꯒꯗꯕ ꯄ꯭ꯔꯣꯃꯣꯁꯟ ꯑꯗꯨ ꯕꯦꯡꯒꯥꯂꯤ ꯃꯆꯥ ꯑꯃꯗ ꯄꯤꯈ꯭ꯔꯤꯕ ꯑꯁꯤꯗꯤ ꯌꯥꯝꯅ ꯅꯨꯡꯉꯥꯏꯖꯗꯦ꯫" ꯋꯥꯍꯩ ꯑꯁꯤ ꯇꯥꯔꯒ ꯃꯦꯅꯦꯖꯔ ꯑꯗꯨ ꯌꯥꯝꯅ ꯁꯥꯎꯅ ꯂꯦꯞꯈꯠꯂꯛꯇꯨꯅ ꯍꯥꯏꯔꯛꯏ, "ꯑꯩꯅ ꯃꯤꯁꯛ ꯑꯗꯨ ꯕꯦꯡꯒꯥꯂꯤꯅꯤ ꯍꯥꯏꯗꯨꯅ ꯄ꯭ꯔꯣꯃꯣꯁꯟ ꯄꯤꯕ ꯅꯠꯇꯦ, ꯃꯥꯒꯤ ꯊꯕꯛꯇ ꯃꯇꯤꯛ ꯆꯥꯏ ꯈꯟꯗꯨꯅ ꯄꯤꯕꯅꯤ꯫ ꯅꯪꯗꯤ ꯀꯁꯇꯃꯔꯒꯤ ꯑꯦꯄ꯭ꯂꯤꯀꯦꯁꯟ ꯐꯣꯔꯝ ꯃꯦꯟꯗꯨꯅ ꯅꯪꯒꯤ ꯐꯨꯔꯤꯈꯥꯎ ꯊꯟꯅ ꯄꯩꯁꯥ ꯇꯥꯜꯂꯤꯕ ꯅꯠꯇ꯭ꯔꯥ? ꯄꯥꯎ ꯑꯁꯤ ꯖꯦꯅꯦꯔꯦꯜ ꯃꯦꯅꯦꯖꯔꯅ ꯈꯪꯂꯕꯗꯤ ꯅꯪꯅ ꯇꯧꯔꯤꯕ ꯊꯕꯛ ꯑꯁꯤꯗꯒꯤꯁꯨ ꯅꯍꯥꯟꯅ ꯂꯧꯊꯣꯛꯈ꯭ꯔꯒꯗꯕꯅꯤ꯫ ꯅꯠꯇ꯭ꯔꯒ ꯑꯩꯅ ꯅꯪꯒꯤ ꯀꯝꯄ꯭ꯂꯦꯟ ꯑꯁꯤ ꯖꯦꯅꯦꯔꯦꯜ ꯃꯦꯅꯦꯖꯔꯗ ꯇꯧꯈꯣ ꯍꯥꯏꯕ꯭ꯔꯣ?" ꯋꯥꯍꯩ ꯑꯁꯤ ꯇꯥꯔꯒ ꯚꯥꯁꯀꯔꯅ ꯃꯈꯨꯠ ꯂꯣꯟꯅꯗꯨꯅ ꯕꯦꯡꯛ ꯃꯦꯅꯦꯖꯔ ꯑꯗꯨꯗ ꯍꯥꯏꯔꯛꯏ, "ꯁꯥꯔ, ꯃꯗꯨꯗꯗꯤ ꯇꯧꯕꯤꯒꯅꯨ꯫ ꯑꯩ ꯂꯥꯟꯈ꯭ꯔꯦ꯫" ꯊꯧꯗꯣꯛ ꯑꯁꯤ ꯕꯦꯡꯛ ꯑꯁꯤꯒꯤ ꯊꯧꯃꯤꯁꯤꯡ ꯑꯗꯨꯁꯨ ꯂꯣꯏꯅ ꯌꯦꯡꯅꯔꯝꯃꯤ꯫ ꯉꯥꯏꯍꯥꯛ ꯂꯩꯔꯒ ꯚꯥꯁꯀꯔ ꯍꯥꯟꯅꯒꯨꯝꯅ ꯑꯃꯨꯛ ꯃꯁꯥꯒꯤ ꯃꯊꯧ ꯇꯧꯗꯨꯅ ꯕꯦꯡꯛ ꯑꯁꯤꯗ ꯂꯩ꯫ ꯅꯨꯃꯤꯗꯥꯡ ꯋꯥꯏꯔꯝ ꯑꯃ ꯚꯥꯁꯀꯔꯒ ꯁꯝꯕꯥꯒ ꯀꯦꯐꯦ ꯑꯃꯗ ꯆꯥ ꯊꯛꯃꯤꯟꯅꯗꯨꯅ ꯂꯩꯔꯤꯉꯩꯗ ꯑꯦꯟꯊꯣꯅꯤ ꯂꯥꯛꯇꯨꯅ ꯄꯩꯁꯥ ꯑꯗꯨ ꯄꯤꯔꯛꯅꯕ ꯚꯥꯁꯀꯔꯗ ꯍꯥꯏꯖꯔꯝꯃꯤ꯫ ꯃꯁꯤꯒ ꯏꯔꯣꯏꯅꯅ ꯑꯦꯟꯊꯣꯅꯤꯅ ꯚꯥꯁꯀꯔꯗ ꯍꯥꯏꯔꯛꯏ, "ꯁꯥꯔ, ꯉꯁꯤꯅ ꯑꯔꯣꯏꯕ ꯅꯨꯃꯤꯠꯅꯤ꯫ ꯉꯁꯤ ꯁꯦꯟꯐꯝ ꯑꯗꯨ ꯄꯤꯍꯧꯗ꯭ꯔꯕꯗꯤ ꯇꯤꯚꯤꯁꯤꯡ ꯑꯗꯨ ꯑꯇꯣꯞꯄꯗ ꯂꯣꯏꯅ ꯄꯤꯊꯣꯛꯈ꯭ꯔꯒꯅꯤ꯫ ꯑꯩꯒꯤ ꯄꯤꯈꯤꯕ ꯁꯦꯟꯐꯝ ꯑꯗꯨꯁꯨ ꯂꯣꯏꯅ ꯃꯥꯡꯈ꯭ꯔꯒꯅꯤ꯫" ꯋꯥꯍꯩ ꯑꯁꯤ ꯇꯥꯔꯒ ꯚꯥꯁꯀꯔꯅ ꯃꯥꯒꯤ ꯕꯦꯒꯇꯒꯤ ꯂꯥꯈ 2 ꯑꯗꯨ ꯂꯧꯊꯣꯔꯛꯇꯨꯅ ꯑꯦꯟꯊꯣꯅꯤꯒꯤ ꯃꯈꯨꯠꯇ ꯁꯤꯟꯅꯔꯝꯃꯤ꯫ ꯃꯇꯧ ꯑꯁꯤꯗ ꯁꯝꯕꯥꯗꯤ ꯌꯥꯝꯅ ꯉꯛꯂꯗꯨꯅ ꯍꯪꯂꯛꯏ, "ꯅꯪꯗꯤ ꯑꯁꯨꯛ ꯌꯥꯝꯕ ꯁꯦꯟꯐꯝꯁꯤ ꯀꯗꯥꯏꯗꯒꯤ ꯊꯧꯔꯥꯡ ꯇꯧꯔꯛꯄꯅꯣ?" ꯚꯥꯁꯀꯔꯅ ꯁꯦꯟꯐꯝ ꯑꯗꯨ ꯕꯦꯡꯛꯀꯤ ꯂꯣꯀꯔꯗ ꯊꯝꯂꯝꯗꯅ ꯃꯥꯒꯤ ꯕꯦꯒꯇ ꯍꯥꯞꯇꯨꯅ ꯄꯨꯔꯛꯈꯤꯕꯅꯤ꯫ ꯃꯔꯝꯗꯤ ꯅꯨꯃꯤꯠ ꯑꯁꯤ ꯐ꯭ꯔꯥꯏꯗꯦ ꯑꯣꯏꯕꯅ ꯁꯦꯇꯔꯗꯦꯒ ꯁꯟꯗꯦꯒ ꯕꯦꯡꯛ ꯁꯨꯇꯤ ꯂꯩꯕꯅ ꯅꯨꯃꯤꯠ ꯅꯤꯅꯤ ꯑꯁꯤꯗ ꯑꯦꯟꯊꯣꯅꯤꯅ ꯇꯤꯚꯤꯁꯤꯡ ꯑꯗꯨ ꯌꯣꯟꯗꯨꯅ ꯄꯩꯁꯥ ꯄꯤꯔꯛꯄꯒ ꯕꯦꯡꯛꯀꯤ ꯂꯣꯀꯔꯗ ꯑꯃꯨꯛ ꯊꯝꯈꯤꯒꯦ ꯍꯥꯏꯅ ꯈꯟꯗꯨꯅ ꯂꯧꯊꯣꯔꯛꯈꯤꯕꯅꯤ꯫ ꯋꯥꯔꯤ ꯑꯁꯤ ꯇꯥꯔꯒ ꯁꯝꯕꯥ ꯑꯃꯁꯨꯡ ꯑꯦꯟꯊꯣꯅꯤ ꯌꯥꯝꯅ ꯉꯛꯂꯝꯃꯤ꯫ ꯚꯥꯁꯀꯔꯅ ꯑꯃꯨꯛ ꯍꯥꯏꯔꯛꯏ, "ꯑꯁꯨꯛ ꯌꯥꯝꯅ ꯋꯥꯔꯕ ꯄꯨꯟꯁꯤ ꯑꯁꯤꯗ ꯑꯋꯥꯕ ꯀꯌꯥꯝ ꯈꯥꯡꯈꯤꯒꯅꯤ? ꯕꯦꯡꯛꯇꯒꯤ ꯊꯕꯛ ꯇꯠꯂꯕꯁꯨ ꯑꯩ ꯌꯥꯔꯦ꯫" ꯚꯥꯁꯀꯔꯒꯤ ꯊꯃꯣꯏ ꯁꯣꯛꯄ ꯋꯥꯍꯩꯁꯤꯡ ꯑꯁꯤ ꯇꯥꯔꯒ ꯑꯦꯟꯊꯣꯅꯤꯅ ꯈꯨꯝꯂꯛꯏ, "ꯍꯧꯖꯤꯛ ꯏꯟꯗꯤꯌꯥꯗ ꯇꯤꯚꯤꯒꯤ ꯗꯤꯃꯥꯟ ꯑꯁꯤ ꯈ꯭ꯋꯥꯏꯗꯒꯤ ꯋꯥꯡꯂꯤꯕꯅꯤ꯫ ꯑꯗꯨꯕꯨ ꯑꯇꯣꯞꯄ ꯀꯟꯇ꯭ꯔꯤꯗꯒꯤ ꯄꯨꯔꯛꯄꯅ ꯇꯦꯛꯁ ꯌꯥꯝꯅꯁꯨ ꯋꯥꯡꯏ꯫ ꯃꯔꯝ ꯑꯁꯤꯅ ꯇꯤꯚꯤ ꯑꯃꯒꯤ ꯃꯃꯜ 30,000ꯃꯨꯛ ꯆꯤꯡꯏ꯫ ꯑꯗꯨꯕꯨ ꯑꯩꯈꯣꯏꯅ ꯇ꯭ꯔꯤꯛ ꯑꯃ ꯇꯧꯔꯕꯗꯤ ꯇꯦꯛꯁꯁꯤꯡ ꯑꯁꯤ ꯌꯥꯝꯗꯅ ꯊꯕꯛ ꯄꯨꯝꯅꯃꯛ ꯄꯥꯡꯊꯣꯛꯄ ꯌꯥꯒꯅꯤ꯫ ꯏꯟꯗꯤꯌꯥꯗ ꯁ꯭ꯄꯦꯌꯔ ꯄꯥꯔꯠꯁꯤꯡ ꯏꯝꯄꯣꯔꯠ ꯇꯧꯕꯗ ꯇꯦꯛꯁ ꯑꯃꯠꯇ ꯂꯧꯗꯦ꯫ ꯃꯔꯝ ꯑꯁꯤꯅ ꯑꯩꯈꯣꯏꯅ ꯁ꯭ꯄꯦꯌꯔ ꯄꯥꯔꯠꯁꯤꯡꯒꯤ ꯃꯤꯡꯗ ꯇꯤꯚꯤ ꯏꯝꯄꯣꯔꯠ ꯇꯧꯁꯤ꯫ ꯃꯁꯤ ꯌꯥꯅꯅꯕ ꯄꯣꯔꯠꯀꯤ ꯑꯣꯐꯤꯁꯔꯁꯤꯡꯗ ꯄꯩꯁꯥ ꯈꯔ ꯄꯤꯊꯣꯛꯈꯤꯁꯤ꯫ ꯑꯁꯨꯝꯅ ꯇꯧꯔꯕꯗꯤ 30,000ꯒꯤ ꯇꯤꯚꯤ ꯑꯗꯨ 12,000ꯗ ꯂꯧꯕ ꯌꯥꯔꯒꯅꯤ꯫ ꯇꯤꯚꯤ 12,000ꯗ ꯂꯧꯕ ꯑꯗꯨ ꯑꯩꯈꯣꯏꯅ ꯁꯔꯨꯛ ꯑꯃ ꯍꯥꯞꯀꯠꯇꯨꯅ 24,000ꯗ ꯌꯣꯜꯂꯕꯁꯨ ꯃꯤꯌꯥꯝꯅ ꯍꯣꯡꯂꯦ ꯍꯥꯏꯗꯨꯅ ꯃꯨꯟꯅꯔꯒꯅꯤ꯫ ꯁꯦꯟꯗꯣꯡꯁꯨ ꯌꯥꯝꯅ ꯐꯪꯒꯅꯤ꯫" ꯑꯦꯟꯊꯣꯅꯤꯒꯤ ꯌꯥꯝꯅ ꯐꯖꯔꯕ ꯑꯥꯏꯗꯤꯌꯥ ꯑꯁꯤꯗ ꯃꯈꯣꯏ ꯌꯥꯝꯅ ꯍꯔꯥꯎꯅꯔꯝꯃꯤ꯫ ꯃꯊꯪꯒꯤ ꯅꯨꯃꯤꯠꯇ ꯚꯥꯁꯀꯔꯅ ꯊꯦꯡꯂꯕ ꯐꯥꯎꯕ ꯌꯥꯝꯅ ꯋꯥꯅ ꯑꯦꯟꯊꯣꯅꯤ ꯑꯃꯁꯨꯡ ꯁꯝꯕꯥꯕꯨ ꯍꯜꯂꯛꯄ ꯉꯥꯏꯗꯨꯅ ꯂꯩꯔꯝꯃꯤ꯫ ꯉꯥꯏꯍꯥꯛ ꯂꯩꯔꯒ ꯑꯦꯟꯊꯣꯅꯤ ꯑꯃꯁꯨꯡ ꯁꯝꯕꯥ ꯚꯥꯁꯀꯔꯒꯤ ꯃꯅꯥꯛꯇ ꯂꯥꯛꯂꯝꯃꯤ꯫ ꯑꯗꯨꯒ ꯁꯝꯕꯥꯅ ꯍꯥꯏꯔꯛꯏ, "ꯑꯩꯈꯣꯏꯗꯤ ꯄꯨꯝꯂꯣꯏ ꯂꯣꯏꯔꯦ꯫" ꯋꯥꯍꯩ ꯑꯁꯤ ꯇꯥꯕꯗ ꯚꯥꯁꯀꯔ ꯌꯥꯝꯅ ꯃꯤꯄꯥꯏꯔꯝꯃꯤ꯫ ꯑꯗꯨꯒ ꯑꯦꯟꯊꯣꯅꯤꯅ ꯑꯃꯨꯛ ꯅꯣꯛꯂꯒ ꯍꯥꯏꯔꯛꯏ, "ꯁꯥꯔ, ꯑꯩꯈꯣꯏꯒꯤ ꯇꯤꯚꯤ ꯄꯨꯝꯅꯃꯛ ꯂꯣꯏꯅ ꯌꯣꯟꯕ ꯂꯣꯏꯈ꯭ꯔꯦ꯫ ꯁꯥꯔꯒꯤ ꯂꯥꯈ 2 ꯑꯗꯨ ꯁꯤꯗ ꯂꯩꯔꯦ꯫ ꯑꯗꯣ ꯁꯥꯔꯒꯤ ꯑꯍꯦꯟꯕ ꯑꯊꯨꯡꯕ ꯁꯔꯨꯛꯁꯨ ꯌꯥꯎꯔꯕꯅꯤ꯫" ꯑꯁꯨꯝꯅ ꯍꯥꯏꯗꯨꯅ ꯑꯦꯟꯊꯣꯅꯤꯅ ꯚꯥꯁꯀꯔꯒꯤ ꯃꯈꯨꯠꯇ ꯁꯦꯟꯐꯝꯁꯤꯡ ꯑꯗꯨ ꯁꯤꯟꯅꯔꯝꯃꯤ꯫ ꯚꯥꯁꯀꯔ ꯌꯥꯝꯅ ꯍꯔꯥꯎꯖꯔꯝꯃꯤ, ꯃꯔꯝꯗꯤ ꯅꯨꯃꯤꯠ ꯑꯁꯤꯗ ꯃꯥꯅ ꯕꯦꯡꯛꯇꯒꯤ ꯂꯧꯊꯣꯛꯈꯤꯕ ꯁꯦꯟꯐꯝ ꯑꯗꯨ ꯐꯪꯗ꯭ꯔꯕꯗꯤ ꯊꯕꯛ ꯇꯠꯄꯗ ꯅꯠꯇꯅ ꯍꯦꯟꯅ ꯑꯋꯥꯕ ꯇꯥꯒꯗꯧꯔꯤꯕꯅꯤ꯫ ꯑꯦꯟꯊꯣꯅꯤꯅ ꯚꯥꯁꯀꯔꯗ ꯊꯥꯒꯠꯄ ꯐꯣꯡꯗꯣꯛꯂꯝꯃꯤ, ꯃꯔꯝꯗꯤ ꯚꯥꯁꯀꯔꯅ ꯃꯍꯥꯛꯄꯨ ꯊꯥꯖꯗꯨꯅ ꯁꯦꯟꯐꯝ ꯑꯗꯨ ꯄꯤꯔꯛꯈꯤꯕꯒꯤꯗꯃꯛꯇ꯫ ꯃꯊꯪꯒꯤ ꯅꯨꯃꯤꯠ ꯑꯁꯤ ꯃꯟꯗꯦ ꯑꯣꯏꯗꯨꯅ ꯚꯥꯁꯀꯔꯅ ꯑꯌꯨꯛ ꯉꯟꯅ ꯕꯦꯡꯛꯇ ꯂꯥꯛꯇꯨꯅ ꯂꯥꯛ 2 ꯑꯗꯨ ꯂꯣꯀꯔꯗ ꯍꯥꯞꯆꯤꯟꯈꯤ꯫ ꯑꯁꯨꯝꯅ ꯊꯧꯗꯣꯛ ꯑꯁꯤꯗꯒꯤ ꯚꯥꯁꯀꯔ, ꯁꯝꯕꯥ ꯑꯃꯁꯨꯡ ꯑꯦꯟꯊꯣꯅꯤ ꯃꯈꯣꯏ ꯑꯍꯨꯝ ꯄꯥꯔꯠꯅꯔ ꯑꯣꯏꯔꯝꯃꯤ꯫ ꯚꯥꯁꯀꯔꯅ ꯕꯦꯡꯛꯇꯒꯤ ꯂꯣꯟꯅ ꯄꯩꯁꯥ ꯂꯧꯊꯣꯛꯇꯨꯅ ꯑꯦꯟꯊꯣꯅꯤꯗ ꯄꯤꯔꯒ ꯑꯦꯟꯊꯣꯅꯤꯅ ꯇꯤꯚꯤ ꯏꯝꯄꯣꯔꯠ ꯇꯧꯗꯨꯅ ꯑꯇꯣꯡꯕ ꯄꯩꯁꯥꯁꯤꯡ ꯑꯗꯨ ꯃꯈꯣꯏ ꯑꯍꯨꯝ ꯌꯦꯟꯅꯔꯝꯃꯤ꯫ ꯃꯈꯣꯏꯅ ꯄꯣꯔꯠꯀꯤ ꯑꯣꯐꯤꯁꯔꯁꯤꯡ ꯑꯗꯨꯒꯁꯨ ꯁꯛ ꯈꯪꯅꯗꯨꯅ ꯄꯥꯔꯇꯤꯁꯨ ꯄꯨꯟꯅ ꯇꯧꯗꯨꯅ ꯄꯨꯜꯂꯝꯃꯤ꯫ ꯊꯧꯗꯣꯛꯁꯤꯡ ꯑꯁꯤꯗꯒꯤ ꯇꯞꯅ ꯇꯞꯅ ꯚꯥꯁꯀꯔꯒꯤ ꯇꯣꯜꯂꯝꯕ ꯄꯩꯁꯥꯁꯤꯡ ꯑꯗꯨꯁꯨ ꯄꯨꯝꯅꯃꯛ ꯁꯤꯡꯗꯣꯛꯈꯤ꯫ ꯚꯥꯁꯀꯔꯒꯤ ꯑꯑꯣꯟꯕ ꯃꯇꯧ ꯑꯁꯤ ꯎꯔꯒ ꯁꯨꯃꯇꯤꯅ ꯑꯔꯥꯟꯕ ꯊꯕꯛ ꯇꯧꯔꯕ꯭ꯔꯥ ꯍꯥꯏꯅ ꯆꯤꯡꯅꯔꯝꯃꯤ꯫ ꯚꯥꯁꯀꯔꯅ ꯁꯨꯃꯇꯤꯒꯤ ꯆꯤꯡꯅꯕ ꯑꯗꯨ ꯀꯣꯛꯅꯅꯕ ꯍꯥꯏꯗꯨꯅ ꯃꯃꯥꯟꯅꯕꯁꯤꯡꯒ ꯄꯨꯟꯗꯨꯅ ꯕꯤꯖꯤꯅꯦꯁ ꯇꯧꯔꯤ ꯍꯥꯏꯅ ꯍꯥꯏꯔꯝꯃꯤ꯫ ꯃꯊꯪꯒꯤ ꯁꯤꯟꯗ ꯚꯥꯁꯀꯔꯅ ꯃꯆꯥꯅꯨꯄꯥꯒꯤ ꯕꯥꯔꯊꯗꯦ ꯄꯥꯔꯇꯤ ꯑꯃ ꯌꯥꯝꯅ ꯆꯥꯎꯅ ꯁꯤꯜꯂꯤ꯫ ꯚꯥꯁꯀꯔꯒꯤ ꯃꯇꯧ ꯑꯁꯤꯗ ꯃꯈꯣꯏꯒꯤ ꯃꯔꯤ ꯃꯇꯥ ꯄꯨꯝꯅꯃꯛ ꯌꯥꯝꯅ ꯉꯛꯂꯛꯄ ꯐꯥꯎꯅꯔꯝꯃꯤ꯫ ꯄꯥꯔꯇꯤ ꯑꯁꯤꯗ ꯁꯝꯕꯥ ꯑꯃꯁꯨꯡ ꯑꯦꯟꯊꯣꯅꯤꯁꯨ ꯂꯥꯛꯏ꯫ ꯑꯦꯟꯊꯣꯅꯤꯅ ꯚꯥꯁꯀꯔ ꯑꯃꯁꯨꯡ ꯁꯝꯕꯥꯗ ꯍꯥꯏꯔꯛꯏ, "ꯑꯃꯦꯔꯤꯀꯥꯗ ꯑꯩꯒꯤ ꯏꯆꯥꯅꯨꯄꯥ ꯑꯗꯨ ꯖꯣꯕ ꯐꯪꯂꯦ꯫ ꯏꯆꯥꯅꯨꯄꯥꯅ ꯑꯩꯕꯨꯁꯨ ꯑꯃꯦꯔꯤꯀꯥꯗ ꯂꯥꯛꯅꯕ ꯍꯥꯏꯔꯛꯂꯦ꯫ ꯑꯩꯅ ꯃꯐꯝ ꯑꯗꯨꯗ ꯆꯠꯈ꯭ꯔꯕꯗꯤ ꯑꯩꯒꯤ ꯕꯤꯖꯤꯅꯦꯁ ꯑꯁꯤ ꯄꯨꯝꯅꯃꯛ ꯂꯦꯞꯈ꯭ꯔꯒꯅꯤ꯫ ꯑꯩꯅ ꯉꯁꯤ ꯐꯥꯎꯕ ꯇꯥꯜꯂꯛꯂꯤꯕ ꯁꯦꯟꯐꯝꯁꯤꯡ ꯑꯗꯨ ꯏꯆꯥꯅꯨꯄꯥ ꯑꯗꯨꯒꯤ ꯃꯍꯩ ꯇꯝꯅꯕꯒꯤꯅꯤ꯫ ꯍꯧꯖꯤꯛꯇꯤ ꯃꯗꯨꯒꯤ ꯃꯊꯧ ꯇꯥꯗ꯭ꯔꯦ꯫ ꯑꯩꯉꯣꯟꯗ ꯂꯨꯄꯥ ꯑꯃꯠꯇꯁꯨ ꯂꯦꯝꯍꯧꯗ꯭ꯔꯦ꯫ ꯑꯗꯨꯅ ꯑꯩꯅ ꯑꯃꯦꯔꯤꯀꯥ ꯆꯠꯇ꯭ꯔꯤꯉꯩꯁꯤꯗ ꯑꯩꯈꯣꯏ ꯑꯍꯨꯝ ꯌꯥꯝꯅ ꯆꯥꯎꯕ ꯗꯤꯜ ꯑꯃ ꯇꯧꯁꯤ꯫ ꯃꯗꯨꯒꯤ ꯑꯇꯣꯡꯕ ꯄꯩꯁꯥꯁꯤꯡ ꯑꯗꯨ ꯑꯩꯈꯣꯏ ꯑꯍꯨꯝ ꯌꯦꯟꯅꯁꯤ꯫ ꯃꯗꯨꯒꯤ ꯄꯩꯁꯥ ꯑꯗꯨꯅ ꯑꯩꯁꯨ ꯑꯃꯦꯔꯤꯀꯥꯗ ꯇꯧꯕ ꯌꯥꯕ ꯕꯤꯖꯤꯅꯦꯁ ꯑꯃ ꯇꯧꯔꯨꯔꯒꯦ꯫" ꯑꯦꯟꯊꯣꯅꯤꯅ ꯑꯃꯨꯛ ꯃꯈꯥ ꯇꯥꯅ ꯍꯥꯏꯔꯛꯏ, "ꯃꯊꯪꯒꯤ ꯆꯌꯣꯜ ꯑꯁꯤꯗ ꯗꯨꯕꯥꯏꯗ ꯌꯥꯝꯅ ꯇꯥꯡꯕ ꯒꯥꯔꯤ ꯑꯍꯨꯝ ꯂꯥꯛꯀꯗꯧꯔꯤ꯫ ꯒꯥꯔꯤꯁꯤꯡ ꯑꯗꯨꯒꯤ ꯆꯦ ꯆꯥꯡ ꯑꯃꯠꯇ ꯌꯥꯎꯗꯦ꯫ ꯀꯔꯤꯒꯨꯝꯕ ꯑꯩꯈꯣꯏꯅ ꯒꯥꯔꯤꯁꯤꯡ ꯑꯗꯨ ꯂꯧꯗꯨꯅ ꯗꯤꯂꯔꯗ ꯌꯣꯜꯂꯕꯗꯤ ꯑꯩꯈꯣꯏꯒꯤ ꯄꯨꯟꯁꯤ ꯑꯁꯤ ꯑꯑꯣꯟꯕ ꯑꯃ ꯑꯣꯏꯈ꯭ꯔꯒꯅꯤ꯫ ꯃꯁꯤꯒꯤ ꯗꯤꯜ ꯑꯁꯤꯒꯤ ꯑꯣꯏꯅ ꯑꯩꯈꯣꯏꯗ ꯂꯥꯈ 10ꯒꯤ ꯃꯊꯧ ꯇꯥꯏ꯫ ꯑꯩꯈꯣꯏꯅ ꯈꯪꯏ ꯃꯗꯨꯗꯤ ꯃꯇꯝ ꯑꯁꯤꯗ ꯂꯨꯄꯥ ꯂꯥꯈ 1ꯒꯤ ꯃꯃꯜ ꯑꯗꯨ ꯌꯥꯝꯅ ꯌꯥꯝꯃꯤ ꯍꯥꯏꯕ꯫ ꯚꯥꯁꯀꯔꯅ ꯑꯦꯟꯊꯣꯅꯤꯒꯤ ꯄ꯭ꯂꯥꯟꯁꯤꯡ ꯑꯁꯤ ꯂꯣꯏꯅ ꯇꯥꯔꯒ ꯂꯨꯄꯥ ꯂꯥꯈ 10 ꯍꯥꯏꯕ ꯑꯗꯨꯗ ꯉꯛꯇꯨꯅ ꯈꯨꯝꯂꯛꯏ, "ꯀꯔꯤ ꯍꯥꯏꯕ? ꯂꯥꯈ 1 2ꯁꯨ ꯅꯠꯇꯕ ꯂꯥꯈ 10? ꯂꯥꯈ 10 ꯑꯁꯤꯗꯤ ꯌꯥꯝꯅ ꯌꯥꯝꯕ ꯁꯦꯟꯐꯝꯅꯤ꯫ ꯕꯦꯡꯛꯅ ꯁꯣꯏꯗꯅ ꯆꯤꯡꯅꯒꯅꯤ꯫ ꯀꯃꯥꯏ ꯇꯧꯒꯅꯤ?" ꯑꯁꯨꯝꯅ ꯍꯥꯏꯗꯨꯅ ꯋꯥꯈꯜ ꯉꯥꯏꯍꯥꯛ ꯈꯜꯂꯗꯨꯅ ꯚꯥꯁꯀꯔꯅ ꯄ꯭ꯂꯥꯟ ꯑꯗꯨ ꯇꯧꯔꯁꯤ ꯍꯥꯏꯅ ꯃꯈꯣꯏ ꯑꯍꯨꯝ ꯌꯥꯅꯔꯝꯃꯤ꯫ ꯃꯊꯪꯒꯤ ꯁꯤꯟꯗ ꯚꯥꯁꯀꯔꯅ ꯎꯄꯥꯏ ꯑꯃ ꯇꯧꯗꯨꯅ ꯕꯦꯡꯛꯇꯒꯤ ꯂꯥꯈ 10 ꯑꯗꯨ ꯂꯧꯊꯣꯔꯛꯇꯨꯅ ꯑꯦꯟꯊꯣꯅꯤꯗ ꯄꯤꯔꯝꯃꯤ꯫ ꯃꯈꯣꯏꯅ ꯄꯣꯠ ꯑꯗꯨꯗ ꯗꯦꯂꯤꯚꯔꯤ ꯂꯧꯅꯅꯕ ꯍꯥꯏꯗꯨꯅ ꯂꯥꯛꯂꯝꯃꯤ꯫ ꯑꯗꯨꯒ ꯗꯦꯂꯤꯚꯔꯤ ꯑꯗꯨ ꯂꯧꯗꯨꯅ ꯗꯤꯂꯔ ꯑꯗꯨꯗ ꯄꯤꯕ ꯂꯥꯛꯄꯗꯗꯤ ꯗꯤꯂꯔ ꯑꯗꯨ ꯄꯨꯂꯤꯁꯅ ꯍꯥꯟꯅ ꯐꯥꯈꯤꯗꯨꯅ ꯂꯩꯔꯝꯗ꯭ꯔꯦ꯫ ꯃꯔꯝ ꯑꯁꯤꯗꯒꯤ ꯃꯈꯣꯏ ꯑꯍꯨꯝꯗꯤ ꯇꯧꯐꯝ ꯈꯪꯗꯅ ꯂꯩꯅꯔꯝꯃꯤ꯫ ꯇꯥꯟꯖꯥ ꯑꯁꯤꯗ ꯚꯥꯁꯀꯔꯒꯤ ꯋꯥꯈꯜꯗ ꯑꯥꯏꯗꯤꯌꯥ ꯑꯃ ꯂꯥꯛꯏ꯫ ꯚꯥꯁꯀꯔꯅ ꯒꯥꯔꯤ ꯑꯍꯨꯝ ꯑꯗꯨ ꯒꯚꯔꯟꯃꯦꯟꯠꯀꯤ ꯅꯝꯕꯔ ꯅꯞꯁꯤꯜꯂꯝꯃꯤ, ꯑꯗꯨꯒ ꯑꯅꯦꯛꯄ ꯃꯤꯑꯣꯏ ꯈꯔ ꯄꯣꯂꯤꯇꯤꯛꯁꯀꯤ ꯃꯤ ꯁꯥꯍꯜꯂꯝꯃꯤ, ꯑꯗꯨꯒ ꯒꯥꯔꯤꯁꯤꯡ ꯑꯗꯨꯗ ꯇꯣꯡꯍꯜꯂꯝꯃꯤ꯫ ꯕꯥꯔꯗ ꯗꯥꯟꯁ ꯇꯧꯕꯤ ꯅꯨꯄꯤ ꯑꯃꯁꯨ ꯅꯦꯛꯇꯨꯅ ꯐꯤꯜꯝ ꯑꯦꯛꯇ꯭ꯔꯦꯁ ꯁꯥꯍꯜꯂꯒ ꯒꯥꯔꯤ ꯑꯗꯨꯗ ꯇꯣꯡꯍꯟꯗꯨꯅ ꯆꯦꯛ ꯄꯣꯁꯠ ꯑꯗꯨ ꯂꯥꯟꯊꯣꯛꯍꯜꯂꯝꯃꯤ꯫ ꯄꯨꯂꯤꯁꯁꯤꯡꯅꯁꯨ ꯃꯈꯣꯏꯕꯨ VIPꯅꯤ ꯈꯟꯗꯨꯅ ꯋꯥꯍꯪ ꯄꯥꯎꯍꯪ ꯌꯥꯝꯅ ꯇꯧꯗꯅ ꯊꯥꯗꯣꯛꯈꯤ꯫ ꯑꯁꯨꯝꯅ ꯃꯈꯣꯏꯅ ꯒꯥꯔꯤ ꯑꯍꯨꯝ ꯑꯗꯨ ꯒꯣꯋꯥꯗ ꯄꯨꯗꯨꯅ ꯌꯥꯝꯂꯕ ꯃꯃꯜꯗ ꯒꯥꯔꯤꯁꯤꯡ ꯑꯗꯨ ꯌꯣꯟꯊꯣꯛꯂꯝꯃꯤ꯫ ꯃꯈꯣꯏꯅ ꯒꯣꯋꯥꯗꯒꯤ ꯍꯜꯂꯛꯇꯨꯅ ꯃꯨꯝꯕꯥꯏꯗ ꯂꯥꯛꯈꯤ꯫ ꯑꯦꯟꯊꯣꯅꯤꯗꯤ ꯃꯨꯝꯕꯥꯏ ꯌꯧꯔꯛꯄꯒ ꯑꯃꯦꯔꯤꯀꯥꯗ ꯆꯠꯈꯤ꯫ ꯃꯊꯪꯒꯤ ꯅꯨꯃꯤꯠꯇ ꯚꯥꯁꯀꯔꯅ ꯄꯩꯁꯥꯁꯤꯡ ꯑꯗꯨ ꯕꯦꯡꯛꯇ ꯄꯨꯗꯨꯅ ꯂꯥꯛꯄꯗꯗꯤ ꯃꯐꯝ ꯑꯗꯨꯗ ꯄꯨꯂꯤꯁꯁꯤꯡ ꯑꯃꯁꯨꯡ RBI officer ꯂꯥꯛꯇꯨꯅ ꯂꯩꯔꯝꯃꯤ꯫ ꯕꯦꯡꯛ ꯑꯁꯤꯗ ꯔꯤꯖꯅꯦꯜ ꯃꯦꯅꯦꯖꯔ ꯑꯃꯁꯨꯡ ꯔꯤꯖꯅꯦꯜ ꯑꯦꯁꯤꯁꯇꯦꯟꯠꯅ ꯌꯥꯝꯅ ꯆꯥꯎꯔꯕ ꯁꯦꯟꯐꯝ ꯑꯃꯗ ꯊꯣꯛꯀꯤ ꯇꯧꯈ꯭ꯔꯦ ꯍꯥꯏꯗꯨꯅ ꯌꯦꯡꯁꯤꯟꯕ ꯂꯥꯛꯈꯤꯕ ꯑꯣꯏꯔꯝꯃꯤ꯫ ꯊꯧꯗꯣꯛꯁꯤꯡ ꯑꯗꯨꯒꯤ ꯃꯔꯛꯇ ꯚꯥꯁꯀꯔꯅ ꯄꯩꯁꯥꯁꯤꯡ ꯑꯗꯨ ꯃꯇꯧ ꯀꯔꯝꯅ ꯊꯝꯒꯅꯤ ꯈꯟꯕꯗ ꯃꯊꯥ ꯌꯥꯝꯅ ꯁꯥꯔꯝꯃꯤ꯫ ꯕꯦꯡꯛ ꯑꯁꯤꯗ ꯖꯦꯅꯦꯔꯦꯜ ꯃꯦꯅꯦꯖꯔꯁꯨ ꯂꯥꯛꯂꯝꯃꯤ꯫ ꯃꯍꯥꯛꯅ ꯑꯁꯨꯝ ꯂꯥꯛꯄꯗ ꯚꯥꯁꯀꯔꯒꯤ ꯕ꯭ꯔꯤꯐ ꯀꯦꯁ ꯑꯗꯨ ꯎꯕꯗ ꯆꯤꯡꯅꯔꯗꯨꯅ ꯀꯔꯤꯅꯣ ꯍꯥꯏꯅ ꯍꯪꯕꯗ ꯚꯥꯁꯀꯔꯅ ꯈꯨꯝꯂꯛꯏ, "ꯁꯥꯔ, ꯃꯇꯝ ꯈꯔ ꯁꯨꯇꯤ ꯑꯣꯏꯕꯗꯨꯗ ꯑꯩꯅ ꯑꯩꯒꯤ ꯈꯨꯡꯒꯪꯗ ꯆꯠꯂꯨꯕꯅꯤ꯫ ꯃꯐꯝ ꯑꯗꯨꯗꯒꯤ ꯕꯦꯡꯛꯁꯤꯗ ꯍꯦꯛꯇ ꯂꯥꯛꯂꯕ꯫ ꯑꯗꯨꯅ ꯕ꯭ꯔꯤꯐ ꯀꯦꯁ ꯑꯁꯤ ꯌꯥꯎꯔꯛꯄꯅꯤ꯫" ꯑꯁꯨꯝꯅ ꯍꯥꯏꯅꯗꯨꯅ ꯕ꯭ꯔꯤꯐ ꯀꯦꯁ ꯑꯗꯨ ꯍꯥꯡꯗꯨꯅ ꯌꯦꯡꯕꯗꯗꯤ ꯐꯤꯔꯣꯜ ꯉꯥꯛꯇ ꯌꯥꯎꯔꯝꯈꯤ꯫ ꯚꯥꯁꯀꯔꯅ ꯇꯥꯟꯖꯥ ꯌꯦꯡꯗꯨꯅ ꯕ꯭ꯔꯤꯐ ꯀꯦꯁꯇꯒꯤ ꯄꯩꯁꯥꯁꯤꯡ ꯑꯗꯨ ꯂꯣꯀꯔꯗ ꯃꯐꯝ ꯆꯥꯅ ꯍꯥꯟꯅ ꯊꯝꯈꯤꯕꯅ ꯕ꯭ꯔꯤꯐ ꯀꯦꯁ ꯑꯗꯨꯗ ꯄꯩꯁꯥꯁꯤꯡ ꯑꯗꯨ ꯌꯥꯎꯔꯝꯗꯕꯅꯤ꯫ ꯃꯊꯪꯒꯤ ꯁꯤꯟꯗ ꯚꯥꯁꯀꯔꯅ ꯁꯝꯕꯥꯗ ꯑꯁꯤꯒꯨꯝꯂꯕ ꯊꯕꯛ ꯑꯁꯤ ꯑꯃꯨꯛ ꯍꯟꯅ ꯇꯧꯔꯔꯣꯏ ꯍꯥꯏꯅ ꯍꯥꯏꯔꯝꯃꯤ꯫ ꯁꯝꯕꯥꯗꯤ ꯀ꯭ꯂꯥꯔꯛꯀꯤ ꯊꯕꯛ ꯑꯗꯨ ꯊꯥꯗꯣꯛꯇꯨꯅ ꯁ꯭ꯃꯒ꯭ꯂꯤꯡꯒꯤ ꯊꯕꯛꯁꯨ ꯇꯧꯗꯨꯅ ꯂꯩꯔꯝꯃꯤ꯫ ꯚꯥꯁꯀꯔꯗ ꯂꯨꯄꯥ ꯂꯥꯈ 5 ꯂꯦꯝꯗꯨꯅ ꯂꯩꯔꯝꯃꯤ꯫ ꯚꯥꯁꯀꯔꯅ ꯃꯥꯒꯤ ꯅꯨꯄꯤꯅ ꯄꯥꯝꯖꯕ ꯑꯆꯥꯔꯒꯤ ꯕꯤꯖꯤꯅꯦꯁ ꯑꯗꯨ ꯇꯧꯍꯟꯕꯤꯔꯝꯃꯤ ꯑꯃꯁꯨꯡ ꯃꯍꯥꯛꯀꯤ ꯒꯥꯔꯤ ꯑꯃꯁꯨ ꯂꯩꯔꯝꯃꯤ꯫ ꯚꯥꯁꯀꯔꯒꯤ ꯃꯅꯥꯎꯅꯨꯄꯥ ꯑꯃꯁꯨ ꯂꯩ꯫ ꯃꯅꯥꯎꯅꯨꯄꯥ ꯑꯗꯨ ꯂꯟꯗꯟꯒꯤ ꯌꯨꯅꯤꯚꯔꯁꯤꯇꯤ ꯑꯃꯗ ꯁꯤꯠ ꯐꯪꯂꯦ ꯍꯥꯏꯗꯨꯅ ꯂꯟꯗꯟꯗ ꯂꯥꯏꯔꯤꯛ ꯇꯝꯂꯨꯅꯕ ꯍꯥꯏꯗꯨꯅ ꯊꯥꯈꯤ꯫ ꯅꯣꯡꯃ ꯕꯦꯡꯛꯀꯤ ꯆꯤꯌꯔꯃꯦꯟ ꯑꯗꯨ ꯕꯦꯡꯛꯇ ꯂꯥꯛꯂꯝꯃꯤ꯫ ꯑꯗꯨꯒ ꯚꯥꯁꯀꯔꯗ ꯍꯥꯏꯔꯛꯏ, "ꯑꯩꯈꯣꯏꯒꯤ ꯔꯤꯖꯅꯦꯜ ꯃꯦꯅꯦꯖꯔ ꯑꯃꯁꯨꯡ ꯔꯤꯖꯅꯦꯜ ꯑꯦꯁꯤꯁꯇꯦꯟꯠ ꯑꯅꯤꯒꯤ ꯃꯔꯝꯗꯒꯤ ꯑꯩꯈꯣꯏꯒꯤ ꯕꯦꯡꯛ ꯑꯁꯤ ꯌꯥꯝꯅ ꯕꯗꯅꯥꯝ ꯆꯥꯔꯦ꯫ ꯑꯗꯨꯅ ꯑꯩꯅ ꯕꯦꯡꯛ ꯑꯁꯤꯗ ꯑꯑꯣꯟꯕ ꯈꯔ ꯁꯦꯝꯗꯣꯛꯀꯅꯤ꯫ ꯅꯍꯥꯛ ꯕꯦꯡꯛ ꯑꯁꯤꯒꯤ ꯑꯦꯁꯤꯁꯇꯦꯟꯠ ꯖꯦꯅꯦꯔꯦꯜ ꯃꯦꯅꯦꯖꯔ ꯑꯣꯏꯅ ꯍꯥꯞꯂꯕꯅꯤ꯫ ꯑꯗꯨꯒ ꯅꯪꯒꯤ ꯁꯦꯂꯔꯤꯅ ꯂꯨꯄꯥ 19,000 ꯑꯣꯏꯔꯒꯅꯤ꯫ ꯃꯁꯤꯗꯒꯤ ꯍꯦꯟꯕ ꯄꯥꯝꯂꯕꯁꯨ ꯍꯥꯏꯔꯛꯎ꯫" ꯋꯥꯍꯩ ꯑꯁꯤ ꯇꯥꯕꯗ ꯚꯥꯁꯀꯔ ꯍꯔꯥꯎꯕꯒꯤ ꯃꯄꯥꯜ ꯅꯥꯏꯔꯝꯗꯦ꯫ ꯚꯥꯁꯀꯔꯅ ꯆꯤꯌꯔꯃꯦꯟꯗ ꯃꯥꯔꯨꯇꯤ 800 ꯑꯗꯨ ꯄꯤꯕꯤꯅꯕ ꯍꯥꯏꯖꯔꯝꯃꯤ꯫ ꯆꯤꯌꯔꯃꯦꯟ ꯑꯗꯨꯅ ꯚꯥꯁꯀꯔꯗ ꯒꯥꯔꯤ ꯑꯗꯨ ꯄꯤꯔꯛꯂꯝꯃꯤ꯫ ꯚꯥꯁꯀꯔꯅ ꯌꯥꯝꯅ ꯍꯔꯥꯎꯅ ꯒꯥꯔꯤ ꯑꯗꯨ ꯄꯨꯗꯨꯅ ꯃꯌꯨꯝꯗ ꯂꯥꯛꯏ꯫ ꯃꯇꯥꯡ ꯑꯁꯤꯗ ꯑꯍꯥꯟꯕ ꯁꯤꯟ ꯑꯗꯨ ꯑꯃꯨꯛ ꯎꯠꯂꯛꯏ꯫ CBI officer ꯂꯛꯁꯃꯟꯅ ꯚꯥꯁꯀꯔꯒꯤ ꯕꯦꯡꯛ ꯁ꯭ꯇꯦꯠꯃꯦꯟꯠ ꯑꯗꯨ ꯌꯦꯡꯕꯗ ꯌꯥꯝꯅ ꯉꯛꯂꯝꯃꯤ꯫ ꯚꯥꯁꯀꯔꯒꯤ ꯑꯦꯀꯥꯎꯟꯠꯇ ꯀ꯭ꯔꯣꯔ 100 ꯌꯥꯎꯗꯨꯅ ꯂꯩꯔꯝꯕ ꯑꯗꯨꯗ꯫ ꯑꯣꯐꯤꯁꯔ ꯂꯛꯁꯃꯟꯅ ꯍꯥꯏꯔꯛꯏ, "ꯅꯪꯅ ꯕꯦꯡꯛꯀꯤ ꯊꯕꯛ ꯃꯆꯥ ꯑꯃ ꯇꯧꯔꯒ ꯑꯁꯨꯛ ꯌꯥꯝꯕ ꯄꯩꯁꯥꯁꯤ ꯀꯗꯥꯏꯗꯒꯤꯅꯣ?" ꯋꯥꯍꯪ ꯑꯁꯤ ꯇꯥꯔꯒ ꯚꯥꯁꯀꯔ ꯉꯥꯏꯍꯥꯛ ꯋꯥꯈꯜ ꯈꯜꯂꯤ꯫ ꯃꯇꯥꯡ ꯑꯁꯤꯗꯒꯤ ꯋꯥꯔꯤ ꯑꯗꯨ ꯑꯃꯨꯛ ꯃꯈꯥ ꯇꯥꯅ ꯎꯠꯂꯛꯏ꯫ ꯆꯤꯌꯔꯃꯦꯟ ꯑꯗꯨꯅ ꯚꯥꯁꯀꯔꯕꯨ ꯖꯦꯅꯦꯔꯦꯜ ꯑꯦꯁꯤꯁꯇꯦꯟꯠ ꯃꯦꯅꯦꯖꯔ ꯍꯥꯞꯂꯕ ꯃꯇꯨꯡꯗ ꯍꯥꯏꯔꯛꯏ, "ꯑꯩꯈꯣꯏꯒꯤ ꯕꯦꯡꯛ ꯑꯁꯤꯒꯤ ꯌꯥꯝꯅ ꯃꯔꯨꯑꯣꯏꯕ ꯀꯁꯇꯃꯔ ꯈꯔ ꯂꯩ꯫ ꯃꯈꯣꯏꯁꯤꯡ ꯑꯁꯤ ꯑꯩꯈꯣꯏ ꯕꯦꯡꯛꯀꯤ ꯌꯥꯝꯅ ꯃꯔꯨ ꯑꯣꯏ꯫ ꯃꯈꯣꯏꯁꯤꯡꯒꯤ ꯃꯅꯨꯡꯗꯒꯤ ꯍꯔꯁꯠ ꯃꯦꯍꯇꯥ ꯀꯧꯕ ꯑꯃ ꯌꯥꯎꯔꯤ꯫ ꯃꯍꯥꯛꯀꯤ ꯑꯦꯀꯥꯎꯟꯠ ꯑꯗꯨ ꯅꯪꯅ ꯉꯁꯤꯗꯒꯤ ꯄꯔꯁꯅꯦꯜꯂꯤ ꯍꯦꯟꯗꯜ ꯇꯧꯒꯗꯕꯅꯤ꯫" ꯑꯦꯁꯤꯁꯇꯦꯟꯠꯀꯤ ꯋꯥ ꯑꯗꯨ ꯚꯥꯁꯀꯔꯁꯨ ꯌꯥꯔꯝꯃꯤ꯫ ꯃꯊꯪꯒꯤ ꯅꯨꯃꯤꯠꯇ ꯍꯔꯁꯠ ꯃꯦꯍꯇꯥꯒꯤ ꯃꯔꯨ ꯑꯣꯏꯕ ꯃꯤꯁꯛ ꯑꯃ ꯕꯦꯡꯛ ꯑꯁꯤꯗ ꯂꯥꯛꯈꯤ꯫ ꯃꯃꯤꯡꯅ ꯁꯨꯔꯖ ꯀꯧꯏ꯫ ꯁꯨꯔꯖꯅ ꯚꯥꯁꯀꯔꯗ ꯗꯣꯀꯨꯃꯦꯟꯠ ꯈꯔ ꯄꯤꯁꯤꯟꯗꯨꯅ ꯍꯥꯏꯔꯛꯏ, "ꯃꯥꯁꯤ ꯀꯇꯥꯔꯤ ꯕꯦꯡꯛꯀꯤ BRꯅꯤ꯫ ꯕꯦꯡꯛ ꯑꯁꯤꯗ ꯆꯟꯗꯟ ꯀꯧꯕ ꯑꯦꯝꯄ꯭ꯂꯣꯌꯤ ꯑꯃ ꯌꯥꯎꯔꯝꯃꯤ꯫" ꯚꯥꯁꯀꯔꯅ ꯆꯟꯗꯟꯗ BR ꯍꯥꯏꯔꯤꯕ ꯑꯁꯤ ꯀꯔꯤꯅꯣ ꯍꯥꯏꯅ ꯍꯪꯕꯗ ꯆꯟꯗꯟꯅ ꯈꯨꯝꯂꯛꯏ, "ꯅꯍꯥꯛꯅ ꯕꯦꯡꯛꯇꯒꯤ ꯂꯣꯟ ꯂꯧꯕ ꯑꯗꯨꯃꯥꯏꯅ ꯕꯦꯡꯛꯅꯁꯨ ꯑꯇꯣꯞꯄ ꯕꯦꯡꯛꯇꯒꯤ ꯂꯣꯟ ꯂꯧꯕ ꯌꯥꯏ꯫ ꯑꯗꯨꯕꯨ RBIꯒꯤ ꯃꯇꯨꯡ ꯏꯟꯅ ꯕꯦꯡꯛ ꯑꯃꯅ ꯕꯦꯡꯛ ꯑꯃꯗ ꯗꯥꯏꯔꯦꯛ ꯂꯣꯟ ꯄꯤꯕ ꯌꯥꯗꯦ꯫ ꯕꯦꯡꯛ ꯑꯅꯤꯁꯤꯒꯤ ꯃꯔꯛꯇ ꯕ꯭ꯔꯣꯀꯔ ꯑꯃ ꯂꯩꯍꯟꯕ ꯃꯊꯧ ꯇꯥꯏ꯫ ꯑꯩꯈꯣꯏꯒꯤ ꯕꯦꯡꯛ ꯑꯁꯤꯒ ꯀꯇꯥꯔꯤ ꯕꯦꯡꯛꯀꯤ ꯃꯔꯛꯇ ꯍꯔꯁꯠ ꯃꯦꯍꯇꯥꯅ ꯕ꯭ꯔꯣꯀꯔ ꯑꯣꯏꯔꯤꯕꯅꯤ꯫ ꯍꯔꯁꯠ ꯃꯦꯍꯇꯥꯅ ꯑꯩꯈꯣꯏꯒꯤ ꯕꯦꯡꯛꯇꯒꯤ ꯄꯩꯁꯥ ꯂꯧꯗꯨꯅ ꯀꯇꯥꯔꯤ ꯕꯦꯡꯛꯇ ꯑꯃꯨꯛ ꯄꯤꯔꯤꯕꯅꯤ꯫ ꯑꯁꯨꯝꯅ ꯕ꯭ꯔꯣꯀꯔ ꯑꯣꯏꯔꯤꯕ ꯍꯔꯁꯠ ꯃꯦꯍꯇꯥꯗꯁꯨ ꯃꯗꯨꯒꯤ ꯀꯃꯤꯁꯟ ꯑꯩꯈꯣꯏꯒꯤ ꯕꯦꯡꯛ ꯑꯁꯤꯅ ꯄꯤꯔꯤꯕꯅꯤ꯫ ꯃꯁꯤꯒꯤ ꯊꯧꯑꯣꯡ ꯑꯁꯤꯅꯤ BR ꯍꯥꯏꯔꯤꯁꯤ꯫" ꯃꯊꯪꯒꯤ ꯁꯤꯟꯗ ꯚꯥꯁꯀꯔꯅ ꯁꯨꯔꯖꯇ ꯍꯥꯏꯔꯛꯏ, "ꯁꯤꯗ ꯂꯩꯔꯦ BRꯒꯤ ꯗꯣꯀꯨꯃꯦꯟꯠꯁꯤꯡ ꯑꯗꯣ꯫ ꯍꯟꯗꯛꯇꯤ ꯆꯌꯣꯜ 2ꯒꯤ ꯃꯅꯨꯡꯗ ꯄꯩꯁꯥꯁꯤꯡ ꯀ꯭ꯂꯤꯌꯥꯔ ꯇꯧꯊꯣꯛꯇꯕ ꯌꯥꯔꯣꯏ꯫" ꯁꯨꯔꯖꯅ ꯑꯃꯨꯛ ꯈꯨꯝꯂꯛꯏ, "ꯁꯥꯔ, ꯃꯁꯤꯗꯤ ꯃꯇꯝ ꯈꯔ ꯆꯪꯒꯅꯤ꯫" ꯑꯁꯨꯝꯅ ꯍꯥꯏꯗꯨꯅ ꯁꯨꯔꯖꯅ ꯚꯥꯁꯀꯔꯗ ꯄꯩꯁꯥ ꯄꯤꯖꯗꯨꯅ ꯊꯦꯝꯅꯅꯕ ꯍꯣꯠꯅꯔꯝꯃꯤ꯫ ꯃꯗꯨꯗ ꯚꯥꯁꯀꯔꯅ ꯆꯌꯣꯜ 2ꯗꯒꯤ ꯍꯦꯟꯕ ꯁꯨꯛꯌꯥ ꯌꯥꯔꯣꯏ ꯍꯥꯏꯅ ꯍꯥꯏꯈꯤ꯫ ꯅꯣꯡꯃ ꯚꯥꯁꯀꯔꯅ ꯍꯔꯁꯠ ꯃꯦꯍꯇꯥꯒꯤ ꯁ꯭ꯇꯦꯠꯃꯦꯟꯠ ꯑꯗꯨ ꯆꯦꯛ ꯇꯧꯔꯝꯃꯤ꯫ ꯃꯇꯝ ꯑꯁꯤꯗ ꯍꯔꯁꯠ ꯃꯦꯍꯇꯥꯒꯤ ꯁ꯭ꯇꯦꯠꯃꯦꯟꯠ ꯑꯗꯨꯗ ꯀ꯭ꯔꯣꯔ ꯀꯌꯥꯒꯤ ꯇ꯭ꯔꯥꯟꯖꯦꯛꯁꯟ ꯔꯦꯀꯣꯔꯗ ꯂꯩꯔꯝꯃꯤ꯫ ꯃꯁꯤꯃꯁꯨ ꯁ꯭ꯇꯦꯠꯃꯦꯟꯠ ꯑꯗꯨꯗꯒꯤ ꯈꯪꯏ ꯃꯗꯨꯗꯤ ꯍꯔꯁꯠ ꯃꯦꯍꯇꯥꯅ ꯕꯦꯡꯛ ꯑꯁꯤꯗꯒꯤ ꯕꯤꯌꯥꯔ ꯂꯧꯈ꯭ꯔꯒ ꯀꯇꯥꯔꯤ ꯕꯦꯡꯛꯇꯗꯤ ꯄꯩꯁꯥꯁꯤꯡ ꯑꯗꯨ ꯄꯤꯔꯝꯗꯦ꯫ ꯃꯁꯤꯗ ꯅꯠꯇꯅ ꯍꯔꯁꯠ ꯃꯦꯍꯇꯥꯅ ꯀꯇꯥꯔꯤ ꯕꯦꯡꯛꯇꯒꯤꯁꯨ ꯕꯤꯌꯥꯔ ꯂꯧꯗꯨꯅ ꯁꯤꯖꯤꯟꯅꯔꯝꯃꯤ꯫ ꯃꯁꯤ ꯈꯪꯂꯛꯄꯗ ꯚꯥꯁꯀꯔꯅ ꯌꯥꯝꯅ ꯉꯛꯂꯝꯃꯤ꯫ ꯍꯔꯁꯠ ꯃꯦꯍꯇꯥꯅ ꯕꯦꯡꯛꯀꯤ ꯄꯩꯁꯥꯁꯤꯡ ꯑꯗꯨꯁꯨ ꯃꯇꯝ ꯈꯔ ꯂꯩꯔꯒ ꯁꯤꯡꯗꯣꯛꯂꯝꯃꯤ꯫ ꯑꯉꯛꯄ ꯊꯧꯗꯣꯛ ꯑꯁꯤꯗꯒꯤ ꯚꯥꯁꯀꯔꯅ ꯍꯔꯁꯠ ꯃꯦꯍꯇꯥꯒꯤ ꯃꯔꯝꯗ ꯑꯦꯟꯀ꯭ꯋꯥꯏꯔꯤ ꯇꯧꯕ ꯍꯧꯔꯝꯃꯤ꯫ ꯚꯥꯁꯀꯔꯅ ꯏꯟꯚꯦꯁꯇꯤꯒꯦꯁꯟ ꯀꯌꯥ ꯇꯧꯔꯕ ꯃꯇꯨꯡꯗ ꯈꯪꯂꯛꯏ ꯃꯗꯨꯗꯤ ꯍꯔꯁꯠ ꯃꯦꯍꯇꯥꯅ ꯕꯦꯡꯛ ꯑꯅꯤꯃꯛꯇꯒꯤ ꯕꯤꯌꯥꯔ ꯂꯧꯗꯨꯅ ꯁꯤꯌꯥꯔ ꯃꯥꯔꯀꯦꯠꯇ ꯏꯟꯚꯦꯁ ꯇꯧꯗꯨꯅ ꯁꯤꯌꯥꯔ ꯑꯃ ꯍꯦꯛꯇ ꯃꯃꯜ ꯄꯤꯛꯅ ꯄꯤꯗꯨꯅ ꯂꯩꯔꯒ ꯃꯌꯥꯝꯗ ꯁꯤꯌꯥꯔ ꯑꯁꯤ ꯇꯨꯡꯗ ꯃꯃꯜ ꯌꯥꯝꯅ ꯋꯥꯡꯂꯛꯀꯅꯤ ꯍꯥꯏꯗꯨꯅ ꯂꯩꯍꯜꯂꯝꯃꯤ꯫ ꯃꯤꯌꯥꯝ ꯑꯗꯨꯅ ꯁꯤꯌꯥꯔ ꯑꯗꯨꯗ ꯏꯟꯚꯦꯁ ꯃꯌꯥꯝ ꯑꯃ ꯇꯧꯕꯗꯒꯤ ꯃꯗꯨꯒꯤ ꯃꯃꯜ ꯌꯥꯝꯅ ꯋꯥꯡꯈꯠꯂꯝꯃꯤ꯫ ꯃꯃꯜ ꯌꯥꯝꯂꯕ ꯁ꯭ꯇꯣꯛ ꯑꯗꯨ ꯍꯔꯁꯠ ꯃꯦꯍꯇꯥꯅ ꯌꯣꯟꯊꯣꯛꯂꯝꯃꯤ꯫ ꯁ꯭ꯇꯣꯛ ꯑꯗꯨ ꯍꯔꯁꯠꯅ ꯌꯣꯟꯊꯣꯛꯈꯤꯕꯒ ꯃꯃꯜꯁꯨ ꯌꯥꯝꯅ ꯍꯟꯊꯈꯤ꯫ ꯑꯁꯨꯝꯅ ꯇꯧꯗꯨꯅ ꯍꯔꯁꯠ ꯃꯦꯍꯇꯥꯅ ꯑꯇꯣꯡꯕ ꯁꯦꯟꯐꯝꯁꯤꯡ ꯑꯗꯨꯅ ꯊꯝꯍꯧꯔꯒ ꯕꯦꯡꯛꯀꯤ ꯄꯩꯁꯥꯁꯤꯡ ꯑꯗꯨꯁꯨ ꯁꯤꯡꯗꯣꯛꯂꯝꯃꯤ꯫ ꯚꯥꯁꯀꯔꯅ ꯋꯥꯔꯤ ꯄꯨꯝꯅꯃꯛ ꯑꯁꯤ ꯈꯪꯂꯛꯄꯗ ꯆꯤꯌꯔꯃꯦꯟꯗ ꯍꯥꯏꯗꯣꯛꯀꯦ ꯍꯥꯏꯅ ꯈꯜꯂꯝꯃꯤ꯫ ꯑꯗꯨꯕꯨ ꯃꯗꯨꯗ ꯀꯔꯤꯁꯨ ꯀꯥꯟꯅꯔꯣꯏ ꯈꯜꯂꯛꯇꯨꯅ ꯍꯥꯏꯗꯣꯛꯂꯝꯗꯦ꯫ ꯑꯗꯨꯒ ꯁꯨꯔꯖꯀ ꯎꯅꯗꯨꯅ ꯗꯤꯜ ꯑꯃ ꯇꯧꯔꯝꯃꯤ꯫ ꯗꯤꯜ ꯑꯗꯨꯗꯤ ꯍꯔꯁꯠ ꯃꯦꯍꯇꯥꯅ ꯑꯦꯅꯤ ꯕꯦꯡꯛ ꯑꯃꯗꯒꯤ ꯕꯤꯌꯥꯔ ꯂꯧꯕꯒ ꯃꯗꯨꯒꯤ ꯄ꯭ꯔꯣꯐꯤꯠꯇꯒꯤ 1% ꯃꯉꯣꯟꯗ ꯄꯤꯌꯨ ꯍꯥꯏꯅ ꯍꯥꯏꯔꯝꯃꯤ꯫ ꯑꯗꯨꯒ ꯁꯤꯌꯥꯔ ꯃꯥꯔꯀꯦꯠ ꯂꯩꯕ ꯌꯣꯟꯕꯒꯤ ꯄꯥꯎꯁꯨ ꯃꯉꯣꯟꯗ ꯄꯤꯔꯛꯅꯕ ꯍꯥꯏꯔꯝꯃꯤ꯫ ꯃꯔꯝꯗꯤ ꯍꯔꯁꯠꯅ ꯁ꯭ꯇꯣꯛ ꯑꯗꯨ ꯌꯣꯟꯊꯣꯛꯇꯨꯅ ꯃꯃꯜ ꯅꯦꯝꯊꯍꯟꯗ꯭ꯔꯤꯉꯩꯗ ꯃꯥꯁꯨ ꯁꯤꯌꯥꯔ ꯃꯥꯔꯀꯦꯠꯇ ꯏꯟꯚꯦꯁ ꯇꯧꯗꯨꯅ ꯀꯥꯟꯅꯕ ꯐꯪꯍꯧꯅꯕ ꯍꯥꯏꯗꯨꯅ꯫ ꯚꯥꯁꯀꯔꯒꯤ ꯗꯤꯜ ꯑꯗꯨ ꯁꯨꯔꯖꯅ ꯎꯄꯥꯏ ꯑꯃꯠꯇ ꯂꯩꯇ꯭ꯔꯗꯨꯅ ꯌꯥꯔꯝꯃꯤ꯫ ꯗꯤꯜꯒꯤ ꯃꯇꯨꯡ ꯏꯟꯅ ꯍꯔꯁꯠꯅ ꯕꯦꯡꯛꯇꯒꯤ ꯕꯤꯌꯥꯔ ꯂꯧꯕꯗ 1% ꯄ꯭ꯔꯣꯐꯤꯠ ꯑꯗꯨ ꯚꯥꯁꯀꯔꯗ ꯄꯤꯔꯛꯂꯝꯃꯤ꯫ ꯚꯥꯁꯀꯔꯅ ꯕ꯭ꯂꯦꯛ ꯃꯅꯤꯁꯤꯡ ꯑꯁꯤ ꯋꯥꯏꯠ ꯑꯣꯟꯊꯣꯛꯅꯅꯕ ꯋꯥꯈꯜ ꯈꯟꯕꯗ ꯑꯦꯟꯊꯣꯅꯤꯒꯤ ꯃꯃꯥꯟꯅꯕ ꯑꯟꯋꯥꯔ ꯀꯧꯕ ꯑꯃꯒ ꯊꯦꯡꯅꯔꯝꯃꯤ꯫ ꯚꯥꯁꯀꯔꯅ ꯋꯥꯔꯤ ꯄꯨꯝꯅꯃꯛ ꯑꯟꯋꯥꯔꯗ ꯂꯤꯕꯗ ꯑꯟꯋꯥꯔꯅ ꯍꯥꯏꯔꯛꯏ, ꯄꯩꯁꯥꯁꯤꯡ ꯑꯁꯤ ꯑꯩꯈꯣꯏꯅ ꯂꯣꯇꯔꯤ ꯇꯧꯕ ꯃꯤꯁꯤꯡꯗ ꯄꯤꯔꯕꯗꯤ ꯂꯣꯇꯔꯤ ꯐꯥꯎꯕꯒꯤ ꯄꯩꯁꯥ ꯑꯗꯨ ꯇꯦꯛꯁ ꯈꯔ ꯀꯛꯍꯧꯔꯒ ꯑꯔꯦꯝꯕ ꯄꯩꯁꯥꯁꯤꯡ ꯑꯗꯨ ꯅꯪꯒꯤ ꯕꯦꯡ ꯑꯦꯀꯥꯎꯟꯗ ꯗꯥꯏꯔꯦꯛ ꯆꯪꯂꯛꯂꯒꯅꯤ꯫" ꯑꯁꯨꯝ ꯇꯧꯗꯨꯅ ꯚꯥꯁꯀꯔꯅ ꯑꯍꯥꯟꯕꯗ 25,000 ꯂꯣꯇꯔꯤꯗꯒꯤ ꯐꯪꯂꯝꯃꯤ꯫ ꯇꯦꯛꯁ ꯀꯛꯈ꯭ꯔꯕ ꯃꯇꯨꯡꯗ ꯚꯥꯁꯀꯔꯅ ꯂꯨꯄꯥ 17,000 ꯐꯪꯂꯝꯃꯤ꯫ 17,000 ꯑꯗꯨ ꯚꯥꯁꯀꯔꯅ ꯑꯃꯨꯛ ꯁꯤꯌꯔ ꯃꯥꯔꯀꯦꯠꯇ ꯏꯟꯚꯦꯁ ꯇꯧꯔꯝꯃꯤ꯫ ꯑꯁꯨꯝꯅ 17,000ꯇꯒꯤ ꯂꯥꯈ 70 ꯌꯧꯔꯛꯈꯤ꯫ ꯍꯔꯁꯠ ꯃꯦꯍꯇꯥꯅ ꯁꯤꯌꯔ ꯃꯥꯔꯀꯦꯠꯀꯤ ꯑꯔꯣꯟꯕ ꯄꯨꯝꯅꯃꯛ ꯍꯥꯏꯔꯛꯄꯅ ꯚꯥꯁꯀꯔꯅ ꯌꯥꯝꯂꯕ ꯁꯦꯟꯐꯝ ꯑꯗꯨ ꯑꯃꯨꯛꯇꯗ ꯐꯪꯕ ꯉꯝꯂꯝꯕꯅꯤ꯫ ꯁꯤꯟ ꯑꯁꯤꯗꯒꯤ ꯑꯃꯨꯛ ꯂꯛꯁꯃꯟꯅ ꯋꯥꯍꯪ ꯍꯪꯕ ꯑꯗꯨ ꯎꯠꯂꯛꯇꯨꯅ ꯚꯥꯁꯀꯔꯅ ꯈꯨꯝꯂꯛꯏ, "ꯁꯥꯔ, ꯅꯣꯡꯃ ꯑꯩꯉꯣꯟꯗ ꯂꯣꯇꯔꯤ ꯐꯥꯎꯔꯛꯈꯤ꯫ ꯃꯗꯨꯒꯤ ꯄꯩꯁꯥ ꯑꯗꯨꯅ ꯁꯤꯌꯔ ꯃꯥꯔꯀꯦꯠꯇ ꯑꯃꯨꯛ ꯏꯟꯚꯦꯁ ꯇꯧꯗꯨꯅ ꯇꯞꯅ ꯇꯞꯅ ꯀꯥꯟꯅꯔꯛꯈꯤꯕꯅꯤ꯫" ꯂꯛꯁꯃꯟꯅ ꯑꯃꯨꯛ ꯍꯪꯂꯛꯏ, "ꯅꯪꯅ ꯅꯣꯡꯃꯗ ꯂꯨꯄꯥ ꯂꯥꯈ 70 ꯀꯔꯝꯅ ꯈꯔꯁꯥ ꯇꯧꯈ꯭ꯔꯤꯕꯅꯣ?" ꯚꯥꯁꯀꯔꯅ ꯈꯨꯝꯂꯛꯏ, "ꯁꯥꯔ, ꯅꯣꯡꯃ ꯑꯩꯒꯤ ꯏꯆꯟꯅꯨꯄꯤ ꯂꯨꯍꯣꯡꯅꯕ ꯍꯥꯏꯗꯨꯅ ꯑꯩꯒꯤ ꯅꯨꯄꯤꯒ ꯏꯆꯟꯅꯨꯄꯤ ꯑꯗꯨꯒ ꯄꯨꯗꯨꯅ ꯁꯣꯄꯤꯡ ꯃꯣꯜ ꯑꯃꯗ ꯆꯠꯈꯤ꯫ ꯃꯇꯝ ꯑꯗꯨꯗ ꯑꯩꯒꯤ ꯁꯛꯐꯝ ꯌꯦꯡꯂꯒ ꯃꯈꯣꯏꯅ ꯀꯔꯤꯁꯨ ꯈꯟꯗꯅ ꯀꯔꯦꯝꯅꯔꯛꯈꯤ꯫ ꯃꯗꯨꯗ ꯑꯩꯅ ꯁꯥꯎꯅꯤꯡꯗꯨꯅ ꯍꯜꯂꯛꯂꯒ ꯒꯥꯔꯤ ꯑꯍꯟꯕ ꯑꯃ ꯂꯩꯈꯤ꯫ ꯑꯗꯨꯒ ꯑꯃꯨꯛ ꯁꯣꯄꯤꯡ ꯃꯣꯜ ꯑꯗꯨꯗ ꯆꯠꯇꯨꯅ ꯃꯈꯣꯏꯒꯤ ꯐꯤꯔꯣꯜꯁꯤꯡ ꯑꯗꯨ ꯑꯩꯅ ꯂꯣꯏꯅ ꯂꯩꯔꯛꯈꯤ꯫ ꯃꯔꯝ ꯑꯗꯨꯅ ꯅꯣꯡꯃ ꯑꯗꯨꯗ ꯂꯨꯄꯥ ꯂꯥꯈ 70 ꯑꯗꯨ ꯈꯔꯁꯥ ꯇꯧꯈꯤꯕꯅꯤ꯫" ꯃꯇꯥꯡ ꯑꯁꯤꯗꯒꯤ ꯑꯃꯨꯛ ꯋꯥꯔꯤꯒꯤ ꯁꯤꯟ ꯑꯗꯨ ꯎꯠꯂꯛꯏ꯫ ꯃꯦꯍꯇꯥꯅ ꯕꯤꯌꯥꯔ ꯂꯧꯕꯒꯤ ꯄ꯭ꯔꯣꯐꯤꯠ 1% ꯑꯗꯨ ꯄꯤꯔꯛꯇꯨꯅ ꯚꯥꯁꯀꯔꯅ ꯁꯦꯟꯐꯝ ꯑꯗꯨ ꯄꯨꯗꯨꯅ ꯑꯟꯋꯥꯔꯒꯤ ꯃꯅꯥꯛꯇ ꯂꯥꯛꯂꯝꯃꯤ꯫ ꯃꯇꯥꯡ ꯑꯁꯤꯗ ꯑꯟꯋꯥꯔꯅ ꯚꯥꯁꯀꯔꯗ ꯐꯦꯛ ꯀꯝꯄꯦꯅꯤ ꯑꯃ ꯍꯥꯡꯗꯣꯛꯅꯅꯕ ꯑꯥꯏꯗꯤꯌꯥ ꯄꯤꯔꯛꯂꯝꯃꯤ꯫ ꯃꯔꯝ ꯑꯁꯤꯗꯒꯤ ꯚꯥꯁꯀꯔꯅ ꯁꯨꯃꯇꯤꯒꯤ ꯃꯃꯤꯡꯗ ꯐꯨꯗ ꯕꯤꯖꯤꯅꯦꯁꯀꯤ ꯀꯝꯄꯅꯤ ꯑꯃ ꯍꯥꯡꯂꯝꯃꯤ꯫ ꯃꯁꯤꯒ ꯃꯔꯤ ꯂꯩꯅꯅ ꯁꯦꯝꯖꯤꯟꯕ ꯑꯦꯀꯥꯎꯟ ꯀꯌꯥꯁꯨ ꯍꯥꯡꯗꯣꯛꯂꯝꯃꯤ꯫ ꯃꯔꯝꯗꯤ ꯑꯇꯣꯞꯄ ꯂꯝꯗꯒꯤ ꯄꯣꯠ ꯆꯩ ꯊꯥꯗꯣꯛ ꯊꯥꯖꯤꯟ ꯇꯧꯅꯅꯕ ꯑꯦꯀꯥꯎꯟꯅꯤ ꯍꯥꯏꯕ ꯌꯥꯅꯅꯕꯒꯤꯗꯃꯛꯇ꯫ ꯃꯇꯝ ꯑꯁꯤꯗ ꯚꯥꯁꯀꯔ ꯌꯨ ꯊꯛꯄꯒꯤ ꯍꯩꯅꯕꯤꯁꯨ ꯍꯧꯔꯛꯂꯝꯃꯤ꯫ ꯑꯁꯨꯝꯅ ꯅꯣꯡꯃ ꯅꯣꯡꯃꯒꯤ ꯚꯥꯁꯀꯔꯗ ꯑꯍꯣꯡꯕ ꯂꯥꯛꯈꯤ꯫ ꯄꯩꯁꯥ ꯄꯥꯏꯕꯒꯤ ꯃꯨꯛꯄ ꯑꯗꯨ ꯍꯧꯔꯛꯈꯤ꯫ ꯚꯥꯁꯀꯔꯒꯤ ꯑꯑꯣꯟꯕ ꯃꯇꯧ ꯑꯁꯤꯗ ꯁꯨꯃꯇꯤꯅ ꯌꯥꯅꯤꯡꯂꯝꯗꯦ꯫ ꯅꯣꯡꯃ ꯀꯇꯥꯔꯤ ꯕꯦꯡꯛꯀꯤ ꯃꯦꯅꯦꯖꯔ ꯑꯗꯨ ꯊꯕꯛ ꯑꯃꯒꯤ ꯚꯥꯁꯀꯔꯒꯤ ꯃꯅꯥꯛꯇ ꯂꯥꯛꯂꯝꯃꯤ꯫ ꯃꯈꯣꯏ ꯑꯅꯤꯅ ꯋꯥꯔꯤ ꯁꯥꯟꯅꯕꯗ ꯕꯤꯌꯥꯔꯒꯤ ꯃꯔꯝꯗꯁꯨ ꯋꯥꯔꯤ ꯁꯥꯔꯛꯈꯤ꯫ ꯃꯇꯥꯡ ꯑꯁꯤꯗ ꯚꯥꯁꯀꯔꯅ ꯍꯥꯏꯔꯛꯏ, "ꯍꯔꯁꯠ ꯃꯦꯍꯇꯥꯗꯒꯤ ꯕꯤꯌꯥꯔꯒꯤ ꯁꯦꯟꯐꯝ ꯀ꯭ꯔꯣꯔ 90 ꯄꯤꯔꯛꯀꯗꯕ ꯋꯥꯠꯂꯤ꯫ ꯃꯁꯤꯒꯤ ꯑꯇꯣꯞꯄꯗ ꯃꯈꯥ ꯇꯥꯕ ꯕꯤꯌꯥꯔ ꯂꯧꯅꯕꯁꯨ ꯍꯥꯏꯔꯛꯂꯤ ꯁꯥꯔ꯫" ꯋꯥꯍꯩ ꯑꯁꯤ ꯇꯥꯕꯗ ꯀꯇꯥꯔꯤ ꯕꯦꯡꯛꯀꯤ ꯃꯦꯅꯦꯖꯔ ꯑꯗꯨ ꯌꯥꯝꯅ ꯉꯛꯂꯝꯃꯤ꯫ ꯑꯗꯨꯒ ꯍꯥꯏꯔꯛꯏ, "ꯀꯔꯤ ꯍꯥꯏꯕ? 90 ꯀ꯭ꯔꯣꯔꯒꯤ ꯕꯤꯌꯥꯔ ꯍꯥꯏꯕ? ꯑꯗꯨꯛ ꯌꯥꯝꯕ ꯁꯦꯟꯐꯝ ꯑꯗꯨꯒꯤ ꯕꯤꯌꯥꯔꯗꯤ ꯑꯩꯅ ꯄꯥꯁ ꯇꯧꯈꯤꯗ꯭ꯔꯤ꯫ ꯌꯥꯝꯂꯕꯗ ꯀ꯭ꯔꯣꯔ 1 ꯅꯠꯇ꯭ꯔꯒ 2ꯒꯤ ꯕꯤꯌꯥꯔ ꯉꯥꯛꯇꯅꯤ ꯑꯩꯅ ꯄꯥꯁ ꯇꯧꯈꯤꯕ꯫ ꯑꯗꯨꯒ ꯃꯁꯤꯗ ꯇꯧꯔꯤꯕ ꯁꯤꯒꯅꯦꯆꯔ ꯑꯁꯤꯁꯨ ꯑꯩꯒꯤ ꯅꯠꯇꯦ꯫ ꯍꯔꯁꯠ ꯃꯦꯍꯇꯥꯅ ꯑꯩꯒꯤ ꯁꯥꯁꯤꯟꯅꯕ ꯁꯤꯒꯅꯦꯆꯔ ꯇꯧꯔꯤꯕꯅꯤ꯫ ꯀꯔꯤꯒꯨꯝꯕ RBIꯅ ꯏꯟꯀ꯭ꯋꯥꯔꯤ ꯇꯧꯔꯛꯂꯕꯗꯤ ꯑꯩꯍꯥꯛꯇꯤ ꯁꯣꯏꯗꯅ ꯖꯦꯜꯗ ꯂꯩꯔꯒꯅꯤ꯫" ꯑꯁꯨꯝꯅ ꯍꯥꯏꯔꯝꯂꯒ ꯃꯦꯅꯦꯖꯔ ꯑꯗꯨ ꯋꯥꯈꯜ ꯈꯟꯕ ꯍꯦꯟꯖꯤꯟꯗꯨꯅ ꯃꯐꯝ ꯑꯁꯤꯃꯛꯇꯗ ꯍꯥꯔꯠ ꯑꯦꯇꯦꯛ ꯇꯧꯔꯛꯂꯝꯃꯤ ꯑꯃꯁꯨꯡ ꯃꯐꯝ ꯑꯗꯨꯗ ꯑꯗꯨꯃꯛ ꯁꯤꯈꯤ꯫ ꯃꯊꯪꯒꯤ ꯁꯤꯟꯗ ꯁꯨꯔꯖꯅ ꯚꯥꯁꯀꯔꯒꯤ ꯃꯅꯥꯛꯇ ꯂꯥꯛꯇꯨꯅ ꯑꯅꯧꯕ ꯕꯤꯌꯥꯔꯒꯤ ꯃꯔꯝꯗ ꯍꯥꯏꯔꯝꯃꯤ꯫ ꯚꯥꯁꯀꯔ ꯌꯥꯝꯅ ꯁꯥꯎꯗꯨꯅ ꯍꯥꯟꯅꯒꯤ ꯕꯤꯌꯥꯔꯒꯤ ꯀ꯭ꯔꯣꯔ 90 ꯑꯗꯨ ꯁꯤꯡꯗꯣꯔꯛꯈꯣ, ꯑꯗꯨꯒ ꯑꯅꯧꯕ ꯕꯤꯌꯥꯔ ꯐꯪꯒꯅꯤ ꯍꯥꯏꯅ ꯍꯥꯏꯔꯝꯃꯤ꯫ ꯃꯊꯪꯒꯤ ꯁꯤꯟꯗ ꯑꯃꯨꯛ ꯁꯝꯕꯥ ꯑꯗꯨ ꯁ꯭ꯃꯒꯂꯤꯡꯒꯤ ꯀꯦꯁꯇ ꯄꯨꯂꯤꯁꯅ ꯐꯥꯗꯨꯅ ꯖꯦꯜꯗ ꯊꯝꯂꯝꯃꯤ꯫ ꯚꯥꯁꯀꯔꯅ ꯄꯨꯂꯤꯁꯇ ꯄꯩꯁꯥ ꯄꯤꯖꯗꯨꯅ ꯁꯝꯕꯥꯕꯨ ꯊꯥꯗꯣꯛꯍꯜꯂꯝꯃꯤ꯫ ꯚꯥꯁꯀꯔꯒꯤ ꯃꯁꯦꯟ ꯅꯨꯄꯥꯅ ꯚꯥꯁꯀꯔꯒꯤ ꯃꯅꯥꯛꯇ ꯂꯥꯛꯇꯨꯅ ꯏꯃꯥꯔꯖꯦꯟꯁꯤꯒꯤꯅꯤ ꯍꯥꯏꯗꯨꯅ ꯄꯩꯁꯥ ꯈꯔ ꯄꯤꯕꯤꯅꯕ ꯍꯥꯏꯔꯝꯃꯤ꯫ ꯇꯥꯟꯖꯥ ꯑꯁꯤꯗ ꯁꯨꯃꯇꯤꯒ ꯃꯃꯥꯒ ꯌꯥꯝꯅ ꯁꯥꯊꯤꯅ ꯈꯠꯅꯔꯛꯈꯤ, ꯃꯔꯝꯗꯤ ꯐꯨꯗ ꯕꯤꯖꯤꯅꯦꯁ ꯑꯁꯤ ꯃꯃꯥꯒꯤꯅꯤ, ꯑꯗꯨꯒ ꯁꯨꯃꯇꯤꯅ ꯃꯁꯤꯗ ꯃꯥꯏ ꯄꯥꯛꯇꯨꯅ ꯄꯩꯁꯥ ꯄꯥꯏꯈ꯭ꯔꯤꯕ ꯑꯁꯤꯁꯨ ꯃꯃꯥꯒꯤ ꯃꯔꯝꯗꯒꯤꯅꯤ ꯍꯥꯏꯅ ꯍꯥꯏꯔꯛꯄ ꯑꯗꯨꯗ ꯁꯨꯃꯇꯤꯗꯤ ꯃꯩ ꯍꯧꯅ ꯁꯥꯎꯅꯤꯡꯂꯝꯃꯤ, ꯑꯗꯨꯒ ꯃꯥꯒꯤ ꯗꯨꯀꯥꯟ ꯑꯗꯨ ꯊꯨꯒꯥꯏꯔꯛꯈꯤ꯫ ꯊꯧꯗꯣꯛ ꯑꯁꯤꯗ ꯆꯍꯤ ꯀꯌꯥꯗꯒꯤ ꯋꯥ ꯑꯃꯠꯇ ꯉꯥꯡꯂꯛꯇ꯭ꯔꯕ ꯚꯥꯁꯀꯔꯒꯤ ꯃꯄꯥꯅ ꯊꯣꯛꯂꯛꯇꯨꯅ ꯚꯥꯁꯀꯔꯒꯤ ꯈꯨꯗꯥꯡ ꯄꯥꯏꯗꯨꯅ ꯄꯨꯁꯤꯟꯈ꯭ꯔꯒ ꯍꯪꯂꯛꯏ, "ꯅꯪ ꯁꯦꯡꯅ ꯈꯨꯝꯃꯨ, ꯅꯪꯅ ꯇꯧꯔꯤꯕ ꯊꯕꯛ ꯑꯁꯤ ꯀꯔꯤꯅꯣ? ꯐꯨꯗ ꯕꯤꯖꯤꯅꯦꯁ ꯑꯁꯤꯒꯤ ꯕꯤꯜ ꯑꯁꯤ ꯌꯦꯡꯕꯗ ꯑꯁꯦꯡꯕ ꯅꯠꯇꯦ ꯍꯥꯏꯕ ꯈꯪꯏ꯫ ꯃꯁꯤꯃꯁꯨ ꯀꯥꯎꯒꯅꯨ, ꯑꯩꯁꯦ ꯅꯪꯒꯤ ꯅꯄꯥꯅꯤ, ꯑꯗꯨꯒ ꯆꯥꯔꯇꯔ ꯑꯦꯀꯥꯎꯟꯇꯦꯟꯠꯁꯨ ꯑꯣꯏꯔꯝꯂꯤꯕꯅꯤ꯫" ꯋꯥꯍꯩ ꯑꯁꯤ ꯇꯥꯔꯒ ꯚꯥꯁꯀꯔꯅ ꯋꯥꯔꯤꯁꯤꯡ ꯑꯗꯨ ꯄꯨꯝꯅꯃꯛ ꯃꯄꯥꯗ ꯇꯝꯂꯝꯃꯤ꯫ ꯋꯥꯔꯤ ꯄꯨꯝꯅꯃꯛ ꯈꯪꯂꯕ ꯃꯇꯨꯡꯗ ꯃꯄꯥꯅ ꯚꯥꯁꯀꯔꯕꯨ ꯑꯆꯨꯝꯕ ꯂꯝꯕꯤ ꯇꯥꯛꯄꯤꯔꯝꯃꯤ꯫ ꯚꯥꯁꯀꯔꯁꯨ ꯃꯄꯥꯒꯤ ꯋꯥ ꯇꯥꯕꯗꯒꯤ ꯄꯩꯁꯥꯒꯤ ꯇꯨꯡꯗ ꯉꯥꯎꯔꯝꯕ ꯑꯗꯨ ꯒ꯭ꯌꯥꯟ ꯇꯥꯔꯛꯇꯨꯅ ꯃꯁꯦꯟ ꯅꯨꯄꯥꯒꯤ ꯑꯃꯗꯤ ꯁꯝꯕꯥꯒꯤ ꯃꯇꯦꯡ ꯄꯥꯡꯕꯤꯔꯝꯃꯤ꯫ ꯑꯗꯨꯒ ꯃꯥꯅ ꯍꯥꯟꯅ ꯃꯤꯉꯣꯟꯗ ꯊꯃꯣꯏ ꯁꯣꯛꯍꯟꯈꯤꯕꯁꯤꯡ ꯑꯗꯨꯁꯨ ꯂꯥꯜꯂꯦ ꯍꯥꯏꯅ ꯍꯥꯏꯖꯔꯝꯃꯤ꯫ ꯃꯁꯤꯒꯤ ꯃꯇꯨꯡꯗ ꯅꯣꯡꯃ ꯖꯦꯅꯦꯔꯦꯜ ꯃꯦꯅꯦꯖꯔꯅ ꯚꯥꯁꯀꯔꯕꯨ ꯀꯧꯗꯨꯅ ꯍꯪꯂꯛꯏ, "ꯅꯍꯥꯛꯅ ꯀꯔꯤ ꯃꯔꯝꯒꯤꯅꯣ ꯍꯔꯁꯠ ꯃꯦꯍꯇꯥꯒꯤ ꯕꯤꯌꯥꯔ ꯑꯦꯄ꯭ꯔꯨꯞ ꯇꯧꯗ꯭ꯔꯤꯕꯗꯣ?" ꯚꯥꯁꯀꯔꯅ ꯈꯨꯝꯂꯛꯏ, "ꯁꯥꯔ, ꯃꯈꯣꯏꯗꯒꯤ 90 ꯀ꯭ꯔꯣꯔ ꯁꯤꯡꯗꯣꯔꯛꯀꯗꯕ ꯗ꯭ꯌꯨ ꯂꯩꯔꯤ꯫ ꯑꯗꯨꯅ ꯑꯩꯅ ꯀꯔꯝꯅ ꯃꯈꯥ ꯇꯥꯕ ꯕꯤꯌꯥꯔ ꯑꯦꯄ꯭ꯔꯨꯞ ꯇꯧꯒꯗꯧꯔꯤꯕꯅꯣ ꯁꯥꯔ?" ꯖꯦꯅꯦꯔꯦꯜ ꯃꯦꯅꯦꯖꯔ ꯑꯗꯨꯅ ꯄꯨꯝꯅꯃꯛ ꯑꯣꯏꯗꯨꯅꯁꯨ ꯕꯤꯌꯥꯔ ꯑꯗꯨ ꯑꯦꯄ꯭ꯔꯨꯞ ꯇꯧꯈꯤꯅꯕ ꯍꯥꯏꯕꯗ ꯚꯥꯁꯀꯔꯅ ꯀꯣꯟꯅ ꯃꯉꯣꯟꯗ ꯑꯋꯥꯕ ꯇꯥꯒꯅꯤ ꯈꯟꯗꯨꯅ ꯕꯦꯡꯛ ꯑꯗꯨꯗꯒꯤ ꯔꯤꯖꯥꯏꯟ ꯇꯧꯔꯛꯈꯤ꯫ ꯑꯁꯨꯝꯅ ꯚꯥꯁꯀꯔꯅ ꯔꯤꯖꯥꯏꯟ ꯇꯧꯈꯤꯕ ꯍꯦꯛ ꯅꯣꯡꯉꯥꯟꯕꯒ CBI officer ꯂꯛꯁꯃꯟꯅ ꯃꯥꯒꯤ ꯇꯤꯝ ꯑꯗꯨꯒ ꯂꯣꯏꯅꯗꯨꯅ ꯂꯥꯛꯂꯒ ꯚꯥꯁꯀꯔꯕꯨ ꯏꯟꯚꯦꯁꯇꯤꯒꯦꯁꯟ ꯇꯧꯗꯨꯅ ꯄꯨꯔꯛꯈꯤꯕꯅꯤ꯫ ꯋꯥꯔꯤꯒꯤ ꯁꯤꯟ ꯂꯣꯏꯗꯨꯅ ꯂꯛꯁꯃꯟꯅ ꯚꯥꯁꯀꯔꯗ ꯍꯥꯏꯔꯛꯏ, "ꯅꯪꯅ ꯕ꯭ꯂꯦꯛ ꯃꯅꯤꯁꯤꯡ ꯑꯁꯤ ꯋꯥꯏꯠ ꯑꯣꯟꯊꯣꯛꯇꯨꯅ ꯅꯪꯒꯤ ꯑꯦꯀꯥꯎꯟꯠꯇ ꯌꯥꯎꯔꯤꯕꯁꯤ ꯃꯤꯀꯨꯞ ꯑꯃꯗ ꯑꯩꯅ ꯃꯥꯡꯍꯟꯈꯤꯕ ꯉꯝꯃꯤ꯫ ꯑꯩꯅ ꯏꯟꯀꯝ ꯇꯦꯛꯁ ꯑꯣꯐꯤꯁꯔꯗ ꯍꯥꯏꯗꯣꯛꯂꯕꯗꯤ ꯅꯪ ꯁꯣꯏꯗꯅ ꯖꯦꯜꯗꯁꯨ ꯂꯩꯒꯅꯤ꯫ ꯑꯗꯨꯅ ꯀ꯭ꯔꯣꯔ 100 ꯑꯗꯨ ꯍꯔꯁꯠ ꯃꯦꯍꯇꯥꯗ ꯌꯥꯝꯅ ꯐꯖꯅ ꯄꯤꯊꯣꯛꯈꯣ꯫" ꯋꯥꯍꯩ ꯑꯁꯤꯗꯒꯤ ꯑꯩꯈꯣꯏꯅ ꯈꯪꯏ ꯃꯗꯨꯗꯤ ꯂꯛꯁꯃꯟ, ꯖꯦꯅꯦꯔꯦꯜ ꯃꯦꯅꯦꯖꯔ ꯑꯃꯁꯨꯡ ꯍꯔꯁꯠ ꯃꯦꯍꯇꯥ ꯑꯁꯤ ꯑꯔꯣꯟꯕꯗ ꯃꯔꯤ ꯂꯩꯅꯕ ꯑꯣꯏꯔꯝꯃꯤ꯫ ꯑꯁꯨꯝꯅ ꯚꯥꯁꯀꯔꯒꯤ ꯀ꯭ꯔꯣꯔ 100 ꯑꯗꯨ ꯍꯔꯁꯠꯇ ꯄꯤꯈ꯭ꯔꯕꯗꯤ ꯍꯔꯁꯠꯇ ꯇꯣꯜꯂꯤꯕ ꯕꯦꯡꯛꯀꯤ ꯁꯦꯟꯐꯝꯁꯤꯡ ꯑꯗꯨ ꯁꯤꯡꯗꯣꯛꯈ꯭ꯔꯅꯤ, ꯑꯗꯨꯒ ꯚꯥꯁꯀꯔꯁꯨ ꯖꯦꯜꯗ ꯆꯪꯂꯔꯣꯏ ꯍꯥꯏꯅ ꯚꯥꯁꯀꯔꯗ ꯍꯥꯏꯔꯝꯃꯤ꯫ ꯄꯨꯝꯅꯃꯛ ꯑꯁꯤꯗ ꯖꯦꯅꯦꯔꯦꯜ ꯃꯦꯅꯦꯖꯔꯁꯨ ꯌꯥꯎꯔꯝꯕꯅ ꯚꯥꯁꯀꯔꯅ ꯎꯄꯥꯏ ꯂꯩꯇꯅ ꯃꯥꯒꯤ ꯑꯦꯀꯥꯎꯟꯠꯇꯒꯤ ꯀ꯭ꯔꯣꯔ 100 ꯑꯗꯨ ꯇ꯭ꯔꯥꯟꯁꯐꯔ ꯇꯧꯊꯣꯛꯂꯝꯃꯤ, ꯑꯗꯨꯒ ꯍꯜꯂꯛꯈꯤ꯫ ꯃꯊꯪꯒꯤ ꯅꯨꯃꯤꯠꯇ ꯃꯌꯥꯝ ꯑꯗꯨ ꯑꯉꯛꯄ ꯊꯧꯗꯣꯛ ꯑꯃ ꯈꯪꯂꯛꯈꯤ, ꯃꯗꯨꯗꯤ ꯚꯥꯁꯀꯔꯅ ꯅꯨꯃꯤꯠ 10ꯅꯤꯒꯤ ꯃꯃꯥꯡꯗ ꯕꯦꯡꯛꯇ ꯊꯝꯕ ꯄꯩꯁꯥꯁꯤꯡ ꯄꯨꯝꯅꯃꯛ ꯂꯧꯊꯣꯛꯇꯨꯅ ꯄꯨꯈꯤꯔꯝꯃꯤ ꯍꯥꯏꯕ꯫ ꯚꯥꯁꯀꯔꯅ ꯇ꯭ꯔꯥꯟꯁꯐꯔ ꯇꯧꯕ ꯑꯗꯨ ꯖꯦꯅꯦꯔꯦꯜ ꯃꯦꯅꯦꯖꯔꯁꯨ ꯄꯥꯈꯠꯄ ꯑꯃꯒ ꯂꯣꯏꯅꯅ ꯀꯨꯞꯅ ꯌꯦꯡꯍꯧꯈꯤꯗꯦ꯫ ꯃꯔꯝ ꯑꯁꯤꯅ ꯚꯥꯁꯀꯔꯅ ꯆꯂꯥꯛ ꯁꯥꯟꯅꯈꯤꯕꯅꯤ꯫ ꯃꯊꯪꯒꯤ ꯁꯤꯟꯗ ꯚꯥꯁꯀꯔꯅ ꯃꯥꯒꯤ ꯐꯦꯃꯤꯂꯤꯒ ꯄꯨꯟꯅ ꯐ꯭ꯂꯥꯏꯠ ꯇꯣꯡꯗꯨꯅ ꯑꯃꯦꯔꯤꯀꯥꯗ ꯆꯠꯂꯝꯃꯤ꯫ ꯃꯇꯥꯡ ꯑꯁꯤꯗ ꯚꯥꯁꯀꯔꯅ ꯃꯄꯥꯗ ꯋꯥꯔꯤ ꯄꯨꯝꯅꯃꯛ ꯂꯤꯈꯤꯕ ꯑꯗꯨꯗ ꯃꯄꯥꯅ ꯍꯥꯏꯔꯛꯄ ꯑꯗꯨ ꯎꯠꯂꯛꯏ꯫ ꯃꯄꯥꯅ ꯚꯥꯁꯀꯔꯗ ꯍꯥꯏ, "ꯅꯪꯒꯤ ꯑꯦꯀꯥꯎꯟꯠꯇ ꯌꯥꯎꯔꯤꯕ ꯄꯩꯁꯥꯁꯤꯡ ꯑꯗꯨꯒꯤ ꯃꯔꯝꯗ CBI ꯑꯃꯁꯨꯡ RBIꯒꯤ ꯑꯣꯐꯤꯁꯔꯁꯤꯡ ꯑꯃꯗꯤ ꯏꯟꯀꯝ ꯇꯦꯛꯁꯀꯤ ꯑꯣꯐꯤꯁꯔꯁꯤꯡꯅ ꯁꯣꯏꯗꯅ ꯊꯤꯒꯠꯂꯛꯂꯒꯅꯤ꯫ ꯃꯗꯨꯗ ꯆꯦꯟꯐꯝ ꯑꯃꯠꯇ ꯂꯩꯔꯣꯏ꯫ ꯑꯗꯨꯅ ꯅꯪꯒꯤ ꯄꯩꯁꯥꯁꯤꯡ ꯑꯗꯨ ꯂꯣꯏꯅ ꯂꯧꯊꯣꯛꯂꯣ, ꯑꯗꯨꯒ ꯑꯃꯦꯔꯤꯀꯥꯗ ꯌꯨꯝ ꯑꯃ ꯂꯧꯗꯨꯅ ꯂꯩꯔꯨꯔꯁꯤ꯫" ꯑꯁꯨꯝꯅ ꯍꯥꯟꯅ ꯄ꯭ꯂꯥꯟ ꯇꯧꯗꯨꯅ ꯚꯥꯁꯀꯔꯅ ꯌꯥꯝꯂꯕ ꯁꯦꯟꯐꯝ ꯑꯗꯨ ꯄꯨꯗꯨꯅ ꯑꯃꯦꯔꯤꯀꯥꯗ ꯂꯥꯛꯈꯤ ꯑꯃꯁꯨꯡ ꯖꯦꯅꯦꯔꯦꯜ ꯃꯦꯅꯦꯖꯔ ꯑꯃꯗꯤ ꯍꯔꯁꯠ ꯃꯦꯍꯇꯥ ꯑꯗꯨꯒ ꯂꯛꯁꯃꯟꯒꯤ ꯃꯔꯝꯗ ꯄꯥꯎ ꯄꯨꯝꯅꯃꯛ ꯇꯝꯊꯣꯛꯇꯨꯅ ꯐꯥꯍꯟꯈꯤ꯫ ꯑꯁꯨꯝꯅ ꯃꯈꯣꯏ ꯑꯍꯨꯝꯗ ꯃꯔꯥꯜ ꯄꯨꯝꯅꯃꯛ ꯁꯤꯖꯤꯟꯗꯨꯅ ꯚꯥꯁꯀꯔꯅ ꯑꯃꯦꯔꯤꯀꯥꯗ ꯌꯥꯝꯅ ꯅꯨꯡꯉꯥꯏꯅ ꯂꯩꯈꯤ꯫ ꯑꯗꯨꯒ ꯃꯇꯥꯡ ꯑꯁꯤꯗ ꯐꯤꯂꯝ ꯑꯁꯤꯒꯤ ꯑꯔꯣꯏꯕ ꯁꯔꯨꯛ ꯑꯣꯏꯈꯤ꯫ ꯃꯌꯥꯝꯅ ꯐꯤꯂꯝ ꯑꯁꯤꯕꯨ ꯄꯥꯝꯕꯤꯔꯕꯗꯤ ꯂꯥꯏꯛ ꯇꯧꯕꯤꯔꯝꯃꯨ ꯑꯃꯁꯨꯡ ꯚꯤꯗꯤꯑꯣ ꯑꯁꯤꯕꯨ ꯑꯗꯣꯝ ꯑꯗꯣꯝꯒꯤ ꯋꯥꯆꯞ, ꯏꯟꯁꯇꯥꯒ꯭ꯔꯥꯝꯗꯁꯨ ꯁꯤꯌꯥꯔ ꯇꯧꯕꯤꯔꯝꯃꯨ꯫ ꯑꯗꯣꯝꯒꯤ ꯇꯧꯕꯤꯃꯜ ꯀꯥꯎꯖꯔꯣꯏ꯫ ꯃꯊꯪꯒꯤ ꯅꯨꯡꯉꯥꯏꯔꯕ ꯐꯤꯂꯝ ꯑꯃꯗ ꯑꯃꯨꯛ ꯊꯦꯡꯅꯃꯤꯟꯅꯁꯤ꯫ ꯉꯁꯤꯒꯤ ꯑꯣꯏꯅꯗꯤ ꯃꯇꯥꯡ ꯑꯁꯤꯗ ꯇꯦꯟꯁꯤꯟꯖꯔꯤ꯫ ꯇꯥꯕꯤꯔꯤꯕ ꯑꯃꯗꯤ ꯃꯤꯠꯌꯦꯡ ꯇꯥꯕꯤꯔꯤꯕꯁꯤꯡꯕꯨ ꯑꯍꯥꯟꯕꯃꯛꯇꯗ ꯏꯀꯥꯏ ꯈꯨꯝꯅꯖꯕꯒ ꯂꯣꯏꯅꯅ ꯇꯔꯥꯝꯅ ꯑꯣꯛꯆꯔꯤ꯫ ꯉꯁꯤ ꯑꯃꯨꯛ ꯄꯨꯝꯅꯃꯛꯀꯤꯗꯃꯛꯇ ꯄꯨꯖꯔꯛꯂꯤꯕ ꯌꯥꯝꯅ ꯅꯨꯡꯉꯥꯏꯔꯒꯗꯕ ꯐꯤꯂꯝ ꯑꯁꯤ ꯂꯛꯀꯤ ꯚꯥꯁꯀꯔ ꯍꯥꯏꯔꯤꯕ ꯐꯤꯂꯝ ꯑꯗꯨꯅꯤ꯫ ꯂꯛꯀꯤ ꯚꯥꯁꯀꯔ ꯍꯥꯏꯔꯤꯕ ꯐꯤꯂꯝ ꯑꯁꯤ 2024ꯒꯤ ꯑꯣꯛꯇꯣꯕꯔ 31st release ꯇꯧꯈꯤꯕ ꯌꯥꯝꯅ ꯅꯧꯔꯤꯕ ꯐꯤꯂꯝ ꯑꯃꯅꯤ꯫ ꯐꯤꯂꯝ ꯑꯁꯤ ꯀ꯭ꯔꯥꯏꯝ ꯑꯃꯁꯨꯡ ꯗ꯭ꯔꯃꯥꯗ ꯌꯨꯝꯐꯝ ꯑꯣꯏꯔꯤ꯫ ꯐꯤꯂꯝ ꯑꯁꯤꯒꯤ ꯃꯔꯨꯑꯣꯏꯕ ꯔꯣꯜ ꯂꯧꯔꯤꯕꯁꯤꯡ ꯑꯗꯨꯗꯤ ꯗꯨꯜꯀꯔ ꯁꯜꯃꯥꯟ ꯑꯃꯁꯨꯡ ꯃꯤꯅꯥꯛꯁꯤ ꯆꯧꯙꯔꯤ ꯑꯁꯤꯅꯤ꯫ ꯐꯤꯂꯝ ꯑꯁꯤꯒꯤ ꯔꯦꯇꯤꯡꯁꯤꯡꯗꯤ IMDbꯗ 10ꯒꯤ ꯃꯅꯨꯡꯗ 8.4 ꯐꯪꯂꯤ, ꯑꯗꯨꯒ ꯒꯦꯖꯦꯠꯁ 360ꯅ ꯁ꯭ꯇꯥꯔ 5ꯒꯤ ꯃꯅꯨꯡꯗ 3.7 ꯁ꯭ꯇꯥꯔ ꯄꯤꯔꯤ꯫ ꯐꯤꯂꯝ ꯑꯁꯤ ꯌꯥꯝꯅ ꯅꯧꯔꯤꯕꯇ ꯅꯠꯇꯅ ꯃꯌꯥꯝꯅꯁꯨ ꯌꯥꯝꯅ ꯄꯥꯝꯅꯔꯤꯕ ꯐꯤꯂꯝ ꯑꯃꯅꯤ꯫ ꯑꯁꯤꯒꯨꯝꯂꯕ ꯅꯨꯡꯉꯥꯏ ꯅꯨꯡꯉꯥꯏꯔꯕ ꯐꯤꯂꯝꯁꯤꯡ ꯑꯁꯤꯕꯨ ꯌꯦꯡꯕꯤꯅꯕ ꯆꯦꯅꯦꯜ ꯑꯁꯤ ꯁꯕꯁꯀ꯭ꯔꯥꯏꯕ ꯇꯧꯕꯤꯗꯨꯅ ꯁꯤꯌꯥꯔ, ꯀꯃꯦꯟꯠ ꯇꯧꯕꯤꯔꯛꯎ꯫ ꯑꯩꯈꯣꯏꯕꯨ ꯁꯄꯣꯔꯠ ꯇꯧꯕꯤꯌꯨ ꯍꯥꯏꯖꯔꯤ꯫ ꯑꯗꯨꯗꯤ ꯃꯌꯥꯝ, ꯌꯥꯝꯅ ꯀꯣꯏꯊꯣꯛꯇꯅ ꯐꯤꯂꯝꯒꯤ ꯋꯥꯔꯤꯗ ꯑꯃꯨꯛ ꯄꯨꯛꯅꯤꯡ ꯆꯤꯡꯁꯤꯟꯖꯔꯤ꯫ ꯐꯤꯂꯝ ꯑꯁꯤ ꯍꯧꯔꯛꯄꯗ 1992ꯒꯤ ꯃꯇꯝꯅꯤ꯫ ꯃꯨꯝꯕꯥꯏꯒꯤ ꯃꯐꯝ ꯑꯃ ꯎꯠꯂꯛꯏ꯫ ꯁꯤꯟ ꯑꯁꯤꯗ ꯚꯥꯁꯀꯔ ꯀꯧꯕ ꯃꯤꯑꯣꯏ ꯑꯃ ꯃꯣꯔꯅꯤꯡ ꯋꯥꯛ ꯇꯧꯔꯨꯔꯒ ꯃꯌꯨꯝ ꯇꯝꯅ ꯂꯥꯛꯏ꯫ ꯃꯇꯝ ꯑꯁꯤꯗ CBI officer Lakshman ꯑꯃꯁꯨꯡ ꯃꯈꯣꯏꯒꯤ ꯇꯤꯝꯅ ꯚꯥꯁꯀꯔꯒꯤ ꯃꯌꯨꯝꯗ ꯔꯦꯗ ꯆꯠꯊꯔꯝꯃꯤ, ꯑꯗꯨꯒ ꯚꯥꯁꯀꯔꯕꯨ ꯐꯥꯗꯨꯅ ꯄꯨꯈꯤ꯫ ꯑꯣꯐꯤꯁꯔ ꯂꯛꯁꯃꯟꯅ ꯚꯥꯁꯀꯔ ꯑꯗꯨ ꯕꯦꯡꯛ ꯑꯃꯗ ꯄꯨꯗꯨꯅ ꯂꯥꯛꯏ꯫ ꯕꯦꯡꯛ ꯑꯁꯤ ꯚꯥꯁꯀꯔꯅ ꯊꯕꯛ ꯇꯧꯔꯝꯕ ꯕꯦꯡꯛ ꯑꯃꯅꯤ꯫ ꯕꯦꯡꯛ ꯑꯁꯤ ꯃꯒꯙ ꯕꯦꯡꯛꯅꯤ꯫ ꯂꯛꯁꯃꯟꯅ ꯚꯥꯁꯀꯔꯗ ꯍꯥꯏꯔꯛꯏ, "ꯅꯈꯣꯏꯒꯤ ꯕꯦꯡꯛ ꯑꯁꯤꯗ ꯌꯥꯝꯅ ꯆꯥꯎꯕ ꯁꯦꯟꯐꯝꯒꯤ ꯆꯦꯟꯅꯕ ꯂꯩ, ꯑꯗꯨꯅ ꯑꯩꯈꯣꯏ ꯃꯗꯨꯒꯤ ꯃꯔꯝꯗ ꯊꯤꯖꯤꯟꯕ ꯂꯥꯛꯄꯅꯤ꯫" ꯇꯥꯟꯖꯥ ꯑꯁꯤꯗ ꯚꯥꯁꯀꯔꯒꯤ ꯅꯨꯄꯤ ꯁꯨꯃꯇꯤꯅ ꯚꯥꯁꯀꯔꯗ ꯀꯣꯜ ꯇꯧꯔꯛꯇꯨꯅ ꯃꯌꯨꯝꯗ CBI ꯂꯥꯛꯂꯒ ꯌꯨꯝꯗ ꯊꯤꯕ ꯍꯨꯝꯕ ꯇꯧꯔꯤ, ꯅꯍꯥꯛ ꯀꯗꯥꯏꯗ ꯂꯩꯕꯅꯣ ꯍꯥꯏꯅ ꯍꯪꯂꯛꯈꯤ꯫ ꯚꯥꯁꯀꯔꯅ ꯁꯨꯃꯇꯤꯗ ꯍꯥꯏꯈꯤ, "ꯅꯍꯥꯛ ꯀꯔꯤꯁꯨ ꯈꯟꯒꯅꯨ, ꯃꯈꯣꯏꯁꯤꯡ ꯑꯗꯨ ꯃꯈꯣꯏꯒꯤ ꯊꯕꯛ ꯃꯄꯨꯡ ꯐꯥꯅ ꯇꯧꯍꯜꯂꯨ꯫" ꯑꯁꯨꯝꯅ ꯍꯥꯏꯗꯨꯅ ꯐꯣꯟ ꯑꯗꯨ ꯊꯝꯈꯤ꯫ ꯕꯦꯡꯛ ꯑꯁꯤꯗ CBI ꯑꯣꯐꯤꯁꯔꯁꯤꯡ ꯑꯗꯨꯅ ꯕꯦꯡꯛꯀꯤ ꯐꯥꯏꯜꯁꯤꯡ ꯑꯗꯨ ꯂꯣꯏꯅ ꯆꯥꯏꯊꯣꯛꯇꯨꯅ ꯌꯦꯡꯉꯤ꯫ ꯃꯇꯝ ꯑꯁꯤꯗ ꯚꯥꯁꯀꯔꯅ ꯃꯥꯒꯤ ꯍꯧꯈ꯭ꯔꯕ ꯋꯥꯔꯤ ꯑꯗꯨ ꯂꯤꯔꯛꯏ꯫ ꯚꯥꯁꯀꯔ ꯑꯁꯤ ꯃꯒꯙ ꯕꯦꯡꯛ ꯑꯁꯤꯗ ꯑꯄꯤꯛꯄ ꯊꯕꯛ ꯑꯃ ꯄꯨꯔꯝꯃꯤ꯫ ꯃꯇꯝ ꯑꯁꯤꯗ ꯚꯥꯁꯀꯔꯒꯤ ꯁꯦꯂꯔꯤ ꯂꯨꯄꯥ 6,000ꯅꯤ꯫ ꯚꯥꯁꯀꯔꯗ ꯃꯤꯒꯤ ꯄꯩꯁꯥ ꯂꯨꯄꯥ 36,000ꯁꯨ ꯇꯣꯟꯗꯨꯅ ꯂꯩꯔꯝꯃꯤ꯫ ꯚꯥꯁꯀꯔ ꯑꯁꯤ ꯃꯍꯥꯛꯀꯤ ꯁ꯭ꯀꯨꯇꯔꯗ ꯅꯨꯃꯤꯠ ꯈꯨꯗꯤꯡꯒꯤ ꯃꯇꯝ ꯆꯥꯅ ꯕꯦꯡꯛꯇ ꯆꯠꯇꯨꯅ ꯁꯦꯅꯤꯌꯔꯁꯤꯡꯅ ꯄꯤꯕ ꯊꯕꯛꯁꯤꯡ ꯑꯗꯨ ꯆꯨꯝꯅ ꯆꯨꯝꯅ ꯇꯧꯏ꯫ ꯚꯥꯁꯀꯔꯅ ꯈꯟꯖꯩ ꯃꯗꯨꯗꯤ ꯊꯃꯣꯏ ꯁꯦꯡꯅ ꯊꯕꯛ ꯑꯁꯤ ꯇꯧꯔꯕꯗꯤ ꯅꯣꯡꯃꯗꯤ ꯁꯣꯏꯗꯅ ꯄ꯭ꯔꯣꯃꯣꯁꯟ ꯐꯪꯒꯅꯤ ꯍꯥꯏꯅ꯫ ꯃꯇꯝ ꯑꯁꯤꯗ ꯀꯝꯄ꯭ꯌꯨꯇꯔ ꯌꯥꯝꯅ ꯁꯤꯖꯤꯟꯅꯔꯝꯗꯦ꯫ ꯃꯔꯝ ꯑꯁꯤꯅ ꯁ꯭ꯇꯦꯠꯃꯦꯟꯠꯁꯤꯡ ꯑꯃꯁꯨꯡ ꯑꯦꯄ꯭ꯂꯥꯏꯟꯁꯁꯤꯡ ꯃꯦꯅꯨꯑꯦꯂꯤ ꯑꯣꯏꯅ ꯁꯤꯖꯤꯟꯅꯔꯝꯃꯤ꯫ ꯑꯗꯨꯒ ꯊꯥ 3 ꯅꯠꯇ꯭ꯔꯒ ꯊꯥ 6 ꯂꯩꯔꯒ ꯗꯥꯇꯥꯁꯤꯡ ꯑꯗꯨ ꯀꯝꯄ꯭ꯌꯨꯇꯔꯗ ꯍꯥꯞꯆꯤꯜꯂꯝꯃꯤ꯫ ꯕꯦꯡꯛ ꯑꯁꯤꯒꯤ ꯒꯦꯔꯦꯖꯇ ꯃꯥꯔꯨꯇꯤ 800 ꯑꯃ ꯈꯥꯝꯗꯨꯅ ꯂꯩ꯫ ꯍꯥꯏꯔꯤꯕ ꯒꯥꯔꯤ ꯑꯁꯤ ꯃꯤꯑꯣꯏ ꯑꯃꯅ ꯕꯦꯡꯛꯀꯤ ꯂꯣꯟ ꯊꯤꯕ ꯉꯝꯗꯕꯗꯒꯤ ꯐꯥꯒꯠꯂꯛꯈꯤꯕ ꯒꯥꯔꯤꯅꯤ꯫ ꯚꯥꯁꯀꯔꯅ ꯅꯨꯃꯤꯠ ꯈꯨꯗꯤꯡꯒꯤ ꯒꯥꯔꯤ ꯑꯗꯨ ꯌꯦꯡꯗꯨꯅ ꯃꯄꯨꯛꯅꯤꯡꯗ ꯈꯟꯖꯩ, "ꯅꯣꯡꯃꯗꯤ ꯑꯩꯒꯤꯁꯨ ꯑꯁꯤꯒꯨꯝꯕ ꯒꯥꯔꯤ ꯑꯁꯤ ꯂꯩꯒꯅꯤꯀꯣ" ꯍꯥꯏꯅ꯫ ꯕꯦꯡꯛ ꯑꯁꯤꯗ ꯚꯥꯁꯀꯔꯒꯤ ꯂꯨꯅ ꯇꯤꯟꯅꯕ ꯃꯃꯥꯟꯅꯕ ꯑꯃꯁꯨ ꯂꯩ꯫ ꯃꯈꯣꯏ ꯑꯅꯤ ꯀ꯭ꯂꯥꯁꯃꯦꯠ ꯑꯣꯏꯔꯛꯈꯤ꯫ ꯑꯗꯨꯕꯨ ꯚꯥꯁꯀꯔꯗꯤ ꯂꯥꯏꯔꯤꯛ ꯍꯩꯕꯅ ꯕꯦꯡꯛ ꯑꯁꯤꯗ ꯑꯦꯝꯄ꯭ꯂꯣꯌꯤ ꯑꯣꯏꯈꯤꯕꯅꯤ꯫ ꯑꯗꯨꯒ ꯃꯃꯥꯟꯅꯕ ꯁꯝꯕꯥ ꯑꯁꯤꯅ ꯕꯦꯡꯛ ꯑꯁꯤꯗ ꯀ꯭ꯂꯥꯔꯛ ꯑꯣꯏꯅ ꯊꯕꯛ ꯇꯧꯔꯝꯃꯤ꯫ ꯚꯥꯁꯀꯔꯅ ꯁꯥꯏꯗ ꯏꯟꯀꯝ ꯑꯣꯏꯅ ꯕꯦꯡꯛꯇ ꯂꯥꯛꯄ ꯀꯁꯇꯃꯔꯁꯤꯡꯒꯤ ꯐꯣꯔꯝꯁꯤꯡ ꯑꯗꯨ ꯃꯦꯟꯁꯤꯟꯕꯤꯗꯨꯅ ꯃꯇꯦꯡꯁꯨ ꯄꯥꯡꯕꯤꯔꯝꯃꯤ꯫ ꯅꯣꯡꯃ ꯚꯥꯁꯀꯔꯒꯤ ꯃꯅꯥꯛꯇ ꯑꯦꯟꯊꯣꯅꯤ ꯀꯧꯕ ꯃꯤꯑꯣꯏ ꯑꯃ ꯂꯥꯛꯇꯨꯅ ꯂꯨꯄꯥ ꯂꯥꯈ 2ꯒꯤ ꯂꯣꯟ ꯂꯧꯒꯦ ꯍꯥꯏꯔꯝꯃꯤ꯫ ꯃꯗꯨꯗ ꯚꯥꯁꯀꯔꯅ ꯁꯦꯀ꯭ꯌꯨꯔꯤꯇꯤꯒꯤ ꯑꯣꯏꯅ ꯕꯦꯡꯛꯇ ꯀꯔꯤ ꯊꯝꯒꯅꯤ ꯍꯥꯏꯅ ꯍꯪꯕꯗ, ꯑꯦꯟꯊꯣꯅꯤꯅ ꯕꯦꯡꯛꯇ ꯊꯝꯅꯅꯕ ꯀꯔꯤ ꯑꯃꯠꯇ ꯂꯩꯇꯦ ꯍꯥꯏꯅ ꯈꯨꯝꯂꯛꯏ꯫ ꯃꯗꯨꯗ ꯚꯥꯁꯀꯔꯅ ꯁꯦꯀ꯭ꯌꯨꯔꯤꯇꯤ ꯑꯣꯏꯅꯅꯕ ꯀꯔꯤ ꯑꯃꯠꯇ ꯊꯝꯗ꯭ꯔꯕꯗꯤ ꯂꯣꯟ ꯄꯤꯕ ꯌꯥꯔꯣꯏ ꯍꯥꯏꯅ ꯍꯥꯏ꯫ ꯃꯊꯪꯒꯤ ꯁꯤꯟꯗ ꯚꯥꯁꯀꯔꯒꯤ ꯂꯩꯀꯥꯏ ꯑꯗꯨꯒꯤ ꯃꯤꯑꯣꯏ ꯀꯌꯥꯒꯤ ꯄꯩꯁꯥ ꯚꯥꯁꯀꯔꯗ ꯇꯣꯟꯕꯅ ꯚꯥꯁꯀꯔꯅ ꯃꯤꯁꯤꯡ ꯑꯗꯨ ꯎꯗꯅꯕ ꯍꯣꯠꯅꯗꯨꯅ ꯌꯥꯝꯅ ꯋꯥꯅ ꯂꯩ꯫ ꯚꯥꯁꯀꯔꯒꯤ ꯃꯄꯥ ꯑꯗꯨ ꯃꯇꯝ ꯑꯃꯗ ꯆꯥꯔꯇꯔ ꯑꯦꯀꯥꯎꯟꯇꯦꯟꯠ ꯑꯣꯏꯔꯝꯃꯤ꯫ ꯑꯗꯨꯕꯨ ꯃꯃꯥꯟꯅꯕꯁꯤꯡꯅ ꯄꯩꯁꯥꯒꯤ ꯃꯔꯝꯗ ꯊꯣꯀꯥ ꯊꯣꯀꯤ ꯇꯧꯔꯝꯕꯒꯤ ꯗꯤꯄ꯭ꯔꯦꯁꯟ ꯑꯣꯏꯗꯨꯅ ꯀꯅꯥ ꯑꯃꯠꯇꯒ ꯋꯥ ꯁꯝꯅꯗꯅ ꯆꯥꯏ ꯊꯛꯇꯨꯅ ꯆꯧꯀ꯭ꯔꯤ ꯑꯃꯗ ꯈꯕꯔ ꯌꯦꯡꯗꯨꯅꯇ ꯑꯌꯥꯝꯕ ꯃꯇꯝꯗ ꯂꯩ꯫ ꯑꯗꯨꯒ ꯚꯥꯁꯀꯔꯒꯤ ꯃꯃꯥꯗꯤ ꯚꯥꯁꯀꯔꯅ ꯑꯉꯥꯡ ꯑꯣꯏꯔꯤꯉꯩ ꯄꯤꯛꯂꯤꯉꯩ ꯃꯇꯝꯗ ꯇꯥꯏꯕꯪꯄꯥꯜ ꯊꯥꯗꯣꯛꯈ꯭ꯔꯦ꯫ ꯃꯔꯝ ꯑꯁꯤꯅ ꯚꯥꯁꯀꯔꯅ ꯃꯅꯥꯎꯁꯤꯡꯒꯤ ꯑꯃꯗꯤ ꯌꯨꯝ ꯑꯗꯨꯒꯤ ꯑꯋꯥꯠ ꯑꯄꯥ ꯌꯦꯡꯗꯨꯅ ꯂꯥꯛꯈꯤ꯫ ꯑꯩꯈꯣꯏꯅ ꯋꯥꯔꯤ ꯑꯁꯤꯗꯒꯤ ꯈꯪꯏ ꯃꯗꯨꯗꯤ ꯁꯨꯃꯇꯤꯅ ꯃꯃꯥ ꯃꯄꯥꯒꯤ ꯑꯌꯥꯕ ꯌꯥꯎꯗꯅ ꯚꯥꯁꯀꯔꯒ ꯅꯨꯡꯁꯤꯅꯗꯨꯅ ꯂꯨꯍꯣꯡꯂꯛꯈꯤꯕꯅꯤ꯫ ꯁꯨꯃꯇꯤꯒꯤ ꯃꯃꯥ ꯃꯄꯥꯅ ꯚꯥꯁꯀꯔꯒꯤ ꯁꯦꯂꯔꯤ ꯄꯤꯛꯏ ꯍꯥꯏꯗꯨꯅ ꯌꯥꯈꯤꯗꯕꯅꯤ꯫ ꯁꯨꯃꯇꯤ ꯑꯃꯁꯨꯡ ꯚꯥꯁꯀꯔꯒꯤ ꯃꯆꯥꯅꯨꯄꯥ ꯑꯃꯁꯨ ꯂꯩꯖꯔꯝꯃꯤ꯫ ꯁꯨꯃꯇꯤꯅ ꯄꯥꯝꯖꯕꯗꯤ ꯚꯥꯁꯀꯔꯅ ꯕꯦꯡꯛꯇꯒꯤ ꯂꯣꯟ ꯂꯧꯔꯛꯇꯨꯅ ꯑꯆꯥꯔꯒꯤ ꯕꯤꯖꯤꯅꯦꯁ ꯍꯧꯗꯣꯛꯀꯦ ꯍꯥꯏꯕ ꯑꯁꯤꯅꯤ꯫ ꯑꯗꯨꯕꯨ ꯚꯥꯁꯀꯔꯅ ꯑꯍꯥꯟꯕꯗ ꯃꯥꯒꯤ ꯇꯣꯜꯂꯤꯕ ꯁꯦꯟꯐꯝꯁꯤꯡ ꯑꯁꯤ ꯍꯥꯟꯅ ꯑꯃꯨꯛꯇ ꯀꯣꯛꯊꯣꯛꯈꯤꯁꯤ ꯍꯥꯏꯅ ꯒ꯭ꯌꯥꯟ ꯇꯥꯍꯜꯂꯝꯃꯤ꯫ ꯅꯣꯡꯃ ꯑꯦꯟꯊꯣꯅꯤ ꯑꯃꯨꯛ ꯚꯥꯁꯀꯔꯒꯤ ꯃꯅꯥꯛꯇ ꯂꯣꯟ ꯂꯧꯅꯅꯕ ꯍꯥꯏꯗꯨꯅ ꯂꯥꯛꯏ꯫ ꯑꯗꯨꯒ ꯑꯦꯟꯊꯣꯅꯤꯅ ꯚꯥꯁꯀꯔꯗ ꯍꯥꯏꯔꯛꯏ, "ꯃꯂꯦꯁꯤꯌꯥꯗꯒꯤ ꯏꯟꯗꯤꯌꯥꯗ ꯖꯍꯥꯖ ꯑꯃ ꯂꯥꯛꯀꯗꯧꯔꯤ꯫ ꯃꯗꯨꯗ ꯑꯩꯅ ꯇꯤꯚꯤ ꯄꯨꯔꯛꯅꯕ ꯍꯥꯏꯈ꯭ꯔꯦ꯫ ꯑꯦꯃꯥꯎꯟ ꯇꯪꯈꯥꯏ ꯑꯃꯗꯤ ꯄꯤꯈ꯭ꯔꯕꯅꯤ, ꯂꯥꯈ 2.5ꯅꯤ꯫ ꯑꯗꯨꯒ ꯍꯧꯖꯤꯛ ꯑꯩꯉꯣꯟꯗ ꯂꯥꯈ 2 ꯋꯥꯠꯇꯨꯅ ꯂꯩꯔꯦ꯫ ꯀꯔꯤꯒꯨꯝꯕ ꯑꯩꯅ ꯑꯋꯥꯠꯄ ꯑꯦꯃꯥꯎꯟ ꯑꯁꯤ ꯄꯤꯈꯤꯗ꯭ꯔꯕꯗꯤ ꯇꯤꯚꯤꯁꯤꯡ ꯑꯗꯨ ꯐꯥꯖꯤꯟꯗꯨꯅ ꯊꯝꯈ꯭ꯔꯒꯅꯤ꯫ ꯑꯩꯅ ꯃꯈꯣꯏꯗ ꯑꯋꯥꯠꯄ ꯁꯦꯟꯐꯝ ꯑꯗꯨ ꯇꯤꯚꯤꯁꯤꯡ ꯗꯦꯂꯤꯚꯔꯤ ꯇꯧꯕꯒ ꯄꯤꯒꯦ ꯍꯥꯏꯅ ꯍꯥꯏꯅꯈ꯭ꯔꯕꯅꯤ꯫ ꯃꯔꯝ ꯑꯁꯤꯅ ꯅꯍꯥꯛꯅ ꯑꯩꯉꯣꯟꯗ ꯂꯥꯈ 2ꯒꯤ ꯂꯣꯟ ꯄꯤꯕꯤꯌꯨ꯫ ꯑꯩꯍꯥꯛ ꯁꯣꯏꯗꯅ ꯁꯦꯟꯐꯝ ꯑꯗꯨꯒꯤ ꯏꯟꯇꯔꯦꯁ ꯍꯥꯞꯇꯨꯅ ꯁꯤꯡꯖꯒꯦ꯫ ꯑꯩꯉꯣꯟꯗ ꯄꯩꯁꯥ ꯄꯤꯅꯤ ꯍꯥꯏꯔꯝꯕꯁꯤꯡ ꯑꯗꯨꯅ ꯍꯧꯖꯤꯛꯇꯤ ꯑꯃꯠꯇ ꯄꯤꯕꯤꯗ꯭ꯔꯦ꯫ ꯑꯗꯨꯅ ꯑꯩ ꯎꯄꯥꯏ ꯑꯃꯠꯇ ꯂꯩꯇ꯭ꯔꯗꯨꯅ ꯂꯥꯛꯆꯕꯅꯤ꯫ ꯍꯧꯖꯤꯛ ꯏꯟꯗꯤꯌꯥꯗ ꯇꯤꯚꯤꯒꯤ ꯗꯤꯃꯥꯟ ꯑꯁꯤ ꯌꯥꯝꯅ ꯋꯥꯡꯏ꯫" ꯑꯦꯟꯊꯣꯅꯤꯒꯤ ꯋꯥꯔꯤ ꯑꯁꯤ ꯇꯥꯔꯒ ꯁꯝꯕꯥꯅ ꯚꯥꯁꯀꯔꯗ ꯍꯥꯏꯔꯛꯏ, "ꯅꯪꯒꯤ ꯅꯁꯦꯟ ꯅꯨꯄꯥꯗꯨ ꯔꯤꯌꯦꯜ ꯏꯁꯇꯦꯠꯀꯤ ꯊꯕꯛ ꯇꯧꯏ ꯍꯥꯏꯗꯥꯏꯅꯦ? ꯃꯉꯣꯟꯗꯒꯤ ꯁꯦꯟꯐꯝ ꯑꯁꯤ ꯐꯪꯂꯕꯗꯤ ꯑꯦꯟꯊꯣꯅꯤꯒꯤ ꯕꯤꯖꯤꯅꯦꯁ ꯑꯁꯤꯗ ꯄ꯭ꯔꯣꯐꯤꯠ ꯑꯗꯨꯗꯒꯤ ꯑꯩꯈꯣꯏꯗꯁꯨ ꯈꯔ ꯀꯥꯔꯛꯂꯕꯗꯤ ꯀꯥꯟꯅꯒꯅꯤ꯫" ꯚꯥꯁꯀꯔꯅ ꯃꯥꯒꯤ ꯋꯥ ꯑꯁꯤ ꯇꯥꯔꯒ ꯈꯨꯝꯂꯛꯏ, "ꯐꯔꯦ, ꯑꯗꯨꯗꯤ ꯑꯩ ꯑꯃꯨꯛꯇ ꯋꯥꯔꯤ ꯁꯥꯟꯅꯈꯤꯒꯦ꯫" ꯃꯊꯪꯒꯤ ꯁꯤꯟꯗ ꯄꯇꯦꯜ ꯀꯧꯕ ꯃꯤꯑꯣꯏ ꯑꯃꯅ ꯚꯥꯁꯀꯔꯕꯨ ꯊꯠꯇꯨꯅ ꯃꯤꯌꯥꯝ ꯃꯃꯥꯡꯗ ꯐꯨꯔꯤꯠ ꯁꯦꯒꯥꯏꯗꯨꯅ ꯏꯀꯥꯏꯕ ꯄꯤꯔꯝꯃꯤ꯫ ꯑꯗꯨꯒ ꯚꯥꯁꯀꯔꯒꯤ ꯃꯣꯇꯣꯔ ꯑꯗꯨꯁꯨ ꯂꯧꯗꯨꯅ ꯍꯥꯏꯔꯛꯏ, "ꯅꯪꯅ ꯂꯧꯈꯤꯕ ꯁꯦꯟꯐꯝ ꯑꯗꯨ ꯄꯨꯔꯛꯂꯒ ꯅꯪꯒꯤ ꯒꯥꯔꯤ ꯑꯁꯤ ꯂꯧꯕ ꯂꯥꯛꯎ꯫" ꯑꯁꯨꯝꯅ ꯍꯥꯏꯔꯝꯂꯒ ꯒꯥꯔꯤ ꯑꯗꯨꯁꯨ ꯄꯨꯕꯤꯗꯨꯅ ꯆꯠꯈꯤ꯫ ꯚꯥꯁꯀꯔ ꯎꯄꯥꯏ ꯂꯩꯇꯅ ꯌꯥꯝꯅ ꯅꯤꯡꯕ ꯀꯥꯏꯅ ꯑꯗꯨꯃꯛ ꯂꯩꯍꯧꯈꯤ꯫ ꯃꯊꯪꯒꯤ ꯅꯨꯃꯤꯠꯇ ꯚꯥꯁꯀꯔ ꯑꯣꯇꯣ ꯇꯣꯡꯅꯅꯕ ꯄꯩꯁꯥ ꯂꯩꯇ꯭ꯔꯗꯨꯅ ꯃꯈꯣꯡꯅ ꯑꯣꯏꯅ ꯑꯣꯐꯤꯁ, ꯍꯥꯏꯕꯗꯤ ꯃꯥꯒꯤ ꯊꯕꯛ ꯇꯧꯐꯝ ꯕꯦꯡꯛ ꯑꯗꯨꯗ ꯂꯥꯛꯈꯤ꯫ ꯚꯥꯁꯀꯔꯅ ꯕꯦꯡꯛ ꯌꯧꯔꯛꯄꯗ ꯌꯥꯝꯅ ꯉꯛꯄ ꯊꯧꯗꯣꯛ ꯑꯃꯁꯨ ꯊꯣꯛꯂꯝꯃꯤ꯫ ꯃꯗꯨꯗꯤ ꯚꯥꯁꯀꯔꯗ ꯐꯪꯒꯗꯕ ꯄ꯭ꯔꯃꯣꯁꯟ ꯑꯗꯨ ꯑꯇꯣꯞꯄ ꯃꯤꯑꯣꯏ ꯑꯃꯗ ꯑꯣꯏꯅ ꯐꯪꯈꯤ꯫ ꯕꯦꯡꯛ ꯑꯁꯤꯗ ꯊꯕꯛ ꯇꯧꯔꯤꯕ ꯃꯤꯄꯨꯝ ꯈꯨꯗꯤꯡꯃꯛꯅꯁꯨ ꯄ꯭ꯔꯃꯣꯁꯟ ꯑꯁꯤ ꯚꯥꯁꯀꯔꯅ ꯐꯪꯒꯅꯤ ꯍꯥꯏꯅ ꯈꯟꯅꯔꯝꯕꯅꯤ꯫ ꯑꯗꯨꯗ ꯅꯨꯡꯉꯥꯏꯔꯝꯗꯦ꯫ ꯊꯧꯗꯣꯛ ꯑꯁꯤꯗ ꯚꯥꯁꯀꯔꯅ ꯌꯥꯝꯅ ꯅꯨꯡꯉꯥꯏꯇꯅ ꯃꯦꯅꯦꯖꯔꯒꯤ ꯃꯅꯥꯛꯇ ꯆꯪꯂꯛꯇꯨꯅ ꯍꯥꯏꯔꯛꯏ, "ꯁꯥꯔ, ꯑꯩ ꯃꯐꯝ ꯑꯁꯤꯗ ꯑꯍꯤꯡ ꯅꯨꯡꯊꯤꯜ ꯈꯥꯏꯗꯅ ꯃꯇꯝ ꯆꯥꯅ ꯊꯕꯛꯁꯤꯡ ꯇꯧꯈꯤꯕꯅꯤ꯫ ꯑꯗꯨꯒ Best Employment of the Yearꯁꯨ ꯑꯩꯅ ꯑꯣꯏꯔꯤꯕꯅꯤ꯫ ꯊꯥ ꯈꯨꯗꯤꯡꯒꯤ ꯑꯩꯒꯤ ꯇꯥꯔꯒꯦꯠ ꯑꯗꯨꯁꯨ ꯃꯄꯨꯡ ꯐꯥꯅ ꯇꯧꯗꯨꯅ ꯁꯕꯃꯤꯠ ꯇꯧꯔꯤꯕꯅꯤ꯫ ꯑꯗꯨꯕꯨ ꯁꯥꯔꯁꯨ ꯕꯦꯡꯒꯥꯂꯤ ꯑꯣꯏ ꯍꯥꯏꯗꯨꯅ ꯑꯩꯅ ꯐꯪꯒꯗꯕ ꯄ꯭ꯔꯣꯃꯣꯁꯟ ꯑꯗꯨ ꯕꯦꯡꯒꯥꯂꯤ ꯃꯆꯥ ꯑꯃꯗ ꯄꯤꯈ꯭ꯔꯤꯕ ꯑꯁꯤꯗꯤ ꯌꯥꯝꯅ ꯅꯨꯡꯉꯥꯏꯖꯗꯦ꯫" ꯋꯥꯍꯩ ꯑꯁꯤ ꯇꯥꯔꯒ ꯃꯦꯅꯦꯖꯔ ꯑꯗꯨ ꯌꯥꯝꯅ ꯁꯥꯎꯅ ꯂꯦꯞꯈꯠꯂꯛꯇꯨꯅ ꯍꯥꯏꯔꯛꯏ, "ꯅꯠꯇ꯭ꯔꯒ ꯑꯩꯅ ꯅꯪꯒꯤ ꯀꯝꯄ꯭ꯂꯦꯟ ꯑꯁꯤ ꯖꯦꯅꯦꯔꯦꯜ ꯃꯦꯅꯦꯖꯔꯗ ꯇꯧꯈꯣ ꯍꯥꯏꯕ꯭ꯔꯣ?" ꯋꯥꯍꯩ ꯑꯁꯤ ꯇꯥꯔꯒ ꯑꯗꯨꯅ ꯕꯦꯡꯛ ꯃꯦꯅꯦꯖꯔ ꯑꯗꯨꯗ ꯍꯥꯏꯔꯛꯏ, "ꯁꯥꯔ, ꯃꯗꯨꯗꯗꯤ ꯇꯧꯕꯤꯒꯅꯨ꯫ ꯑꯩ ꯂꯥꯟꯈ꯭ꯔꯦ꯫" ꯊꯧꯗꯣꯛ ꯑꯁꯤ ꯕꯦꯡꯛ ꯑꯁꯤꯒꯤ ꯊꯧꯃꯤꯁꯤꯡ ꯑꯗꯨꯁꯨ ꯂꯣꯏꯅ ꯌꯦꯡꯅꯔꯝꯃꯤ꯫ ꯉꯥꯏꯍꯥꯛ ꯂꯩꯔꯒ ꯚꯥꯁꯀꯔ ꯍꯥꯟꯅꯒꯨꯝꯅ ꯑꯃꯨꯛ ꯃꯁꯥꯒꯤ ꯃꯊꯧ ꯇꯧꯗꯨꯅ ꯕꯦꯡꯛ ꯑꯁꯤꯗ ꯂꯩ꯫ ꯅꯨꯃꯤꯗꯥꯡ ꯋꯥꯏꯔꯝ ꯑꯃ ꯚꯥꯁꯀꯔꯒ ꯁꯝꯕꯥꯒ ꯀꯦꯐꯦ ꯑꯃꯗ ꯆꯥ ꯊꯛꯃꯤꯟꯅꯗꯨꯅ ꯂꯩꯔꯤꯉꯩꯗ ꯑꯦꯟꯊꯣꯅꯤ ꯂꯥꯛꯇꯨꯅ ꯄꯩꯁꯥ ꯑꯗꯨ ꯄꯤꯔꯛꯅꯕ ꯚꯥꯁꯀꯔꯗ ꯍꯥꯏꯖꯔꯝꯃꯤ꯫ ꯃꯁꯤꯒ ꯏꯔꯣꯏꯅꯅ ꯑꯦꯟꯊꯣꯅꯤꯅ ꯚꯥꯁꯀꯔꯗ ꯍꯥꯏꯔꯛꯏ, "ꯁꯥꯔ, ꯉꯁꯤꯅ ꯑꯔꯣꯏꯕ ꯅꯨꯃꯤꯠꯅꯤ꯫ ꯉꯁꯤ ꯁꯦꯟꯐꯝ ꯑꯗꯨ ꯄꯤꯍꯧꯗ꯭ꯔꯕꯗꯤ ꯇꯤꯚꯤꯁꯤꯡ ꯑꯗꯨ ꯑꯇꯣꯞꯄꯗ ꯂꯣꯏꯅ ꯄꯤꯊꯣꯛꯈ꯭ꯔꯒꯅꯤ꯫ ꯑꯩꯒꯤ ꯄꯤꯈꯤꯕ ꯁꯦꯟꯐꯝ ꯑꯗꯨꯁꯨ ꯂꯣꯏꯅ ꯃꯥꯡꯈ꯭ꯔꯒꯅꯤ꯫" ꯋꯥꯍꯩ ꯑꯁꯤ ꯇꯥꯔꯒ ꯚꯥꯁꯀꯔꯅ ꯃꯥꯒꯤ ꯕꯦꯒꯇꯒꯤ ꯂꯥꯈ 2 ꯑꯗꯨ ꯂꯧꯊꯣꯔꯛꯇꯨꯅ ꯑꯦꯟꯊꯣꯅꯤꯒꯤ ꯃꯈꯨꯠꯇ ꯁꯤꯟꯅꯔꯝꯃꯤ꯫ ꯃꯇꯧ ꯑꯁꯤꯗ ꯁꯝꯕꯥꯗꯤ ꯌꯥꯝꯅ ꯉꯛꯂꯗꯨꯅ ꯍꯪꯂꯛꯏ,